ꯂꯥꯛꯈꯤ ꯑꯩꯅ ꯃꯪꯂꯥꯟ ꯑꯃ꯫ ꯎꯔꯝꯃꯤ ꯅꯪ, ꯂꯦꯞꯂꯝꯃꯤ ꯑꯩꯒꯤ, ꯀꯞꯂꯝꯃꯤ ꯅꯊꯥꯅꯨꯡꯗ, ꯇꯩꯊꯣꯛꯂꯝꯃꯤ ꯄꯤꯔꯥꯡ꯫ ꯃꯤꯀꯞ ꯊꯣꯔꯛꯄꯗ ꯈꯪꯂꯛꯈꯤ ꯃꯪꯂꯥꯟꯅꯤ꯫ ꯃꯤꯀꯨꯞꯇꯨꯗ ꯀꯥꯏꯈꯤ ꯊꯃꯣꯏ꯫ ꯃꯪꯂꯥꯟ ꯑꯃꯅ ꯀꯤꯍꯜꯂꯝꯃꯤ, ꯃꯪꯂꯥꯟ ꯑꯃꯅ ꯋꯥꯍꯜꯂꯝꯃꯤ, ꯃꯪꯂꯥꯟ ꯑꯃꯗꯅ ꯀꯂꯛꯍꯜꯂꯝꯃꯤ, ꯁꯨꯞꯅꯒꯤ ꯃꯪꯂꯥꯟ ꯑꯃꯅ꯫ ꯑꯍꯤꯡ ꯑꯗꯨꯗ ꯀꯞꯈꯤ ꯊꯣꯡꯅꯥꯎ ꯃꯈꯣꯡꯗ ꯂꯦꯞꯇꯨꯅ꯫ ꯑꯇꯤꯌꯥ ꯊꯛꯇꯨꯗ ꯌꯦꯡꯈꯩ ꯂꯩꯆꯤꯜꯂꯛꯇ ꯄꯜꯂꯤꯕ ꯊꯥꯖꯒꯁꯨ ꯃꯤꯠ ꯆꯥꯟꯅꯔꯨꯏ꯫ ꯇꯨꯝꯂꯝꯒꯅꯤ ꯅꯪꯗꯤ ꯅꯨꯡꯉꯥꯏꯅ꯫ ꯑꯩ ꯑꯃꯅ ꯅꯪꯒꯤ ꯀꯞꯂꯤ ꯈꯪꯕꯤꯗ꯫ ꯏꯇꯣꯝꯇ ꯋꯥꯔꯧꯈꯤꯕ ꯑꯋꯥꯃꯟ ꯍꯟꯖꯤꯜꯂꯕ꯭ꯔꯥ? ꯃꯐꯝ ꯆꯥꯕ ꯆꯥꯗꯕ ꯈꯪꯗꯦ ꯇꯨꯝꯊꯈ꯭ꯔꯦ꯫ ꯆꯤꯝꯕꯥꯜꯗꯁꯨ ꯃꯣꯃꯣꯟ ꯃꯤꯅꯣꯛ ꯍꯜꯂꯦ꯫ ꯃꯄꯨꯡ ꯐꯥꯅ ꯇꯨꯝꯊꯗ꯭ꯔꯤꯉꯩ ꯃꯤꯀꯨꯞꯇꯁꯨ ꯄꯥꯝꯖꯕ ꯅꯊꯥꯅꯨꯡ ꯑꯩꯒꯤ ꯑꯣꯏꯖꯔꯦ ꯈꯟ ꯐꯤꯔꯦꯞꯄ ꯃꯥꯁꯨ ꯇꯥꯝꯅꯥꯅ ꯆꯦꯠꯅ ꯃꯥꯒꯤ ꯄꯥꯝꯕꯣꯝꯗ ꯀꯣꯟꯁꯤꯜꯂꯛꯈꯤꯕ ꯃꯤꯀꯨꯞꯇ ꯃꯣꯃꯣꯟꯅꯈꯤꯕꯅꯤ꯫ ꯑꯦꯔꯣꯟꯗ ꯊꯥꯈꯤꯕ ꯇꯦꯛꯁꯇꯨꯒꯤ ꯔꯤꯄ꯭ꯂꯥꯏ ꯃꯅꯥꯛꯇ ꯌꯧꯁꯤꯜꯂꯛꯄꯁꯨ ꯉꯥꯏꯔꯤ꯫ ꯑꯦꯔꯣꯟꯁꯨ ꯁꯣꯝꯗ ꯃꯈꯨꯠ ꯑꯅꯤ ꯆꯪꯗꯨꯅ ꯃꯦꯠꯂꯤ꯫ "Just joking, I know you. Joking ꯇꯧꯕ ꯃꯤꯅꯥꯏ ꯑꯃ ꯀꯤꯟ ꯆꯥꯕ ꯁꯣꯏꯗꯦ꯫ ꯀꯤꯟ ꯃꯔꯥꯡ ꯌꯥꯝ ꯀꯥꯏꯔꯦꯗ꯫ ꯋꯥꯍꯦꯡ ꯂꯩꯀꯥꯏꯗ ꯉꯥꯏꯔꯝꯃꯣ꯫ ꯃꯥꯂꯣꯝ ꯌꯧꯁꯤꯜꯂꯛꯑꯒ ꯍꯥꯏꯔꯛꯀꯦ꯫ ꯅꯠꯇ꯭ꯔꯒꯅ ꯕꯨꯂꯦꯠꯇꯨ ꯂꯣꯏꯔꯦꯅ ꯀꯣꯜ ꯇꯧꯔꯛꯑꯝꯕꯅꯤ, ꯂꯧꯔꯝꯃꯣ꯫ ꯃꯌꯨꯝ ꯐꯥꯎ ꯊꯤꯜꯂꯝꯒꯦ꯫ ꯑꯩ ꯉꯥꯏꯔꯝꯃꯒꯦꯅꯦ, ꯒꯥꯔꯤꯗꯨꯅ ꯍꯌꯦꯡ ꯂꯧꯔꯣ꯫ ꯅꯣꯡꯁꯤꯁꯨ ꯆꯨꯔꯛꯇꯧ ꯃꯥꯜꯂꯦ꯫ ꯅꯨꯡꯁꯥ ꯃꯔꯛꯇ ꯀꯣꯏꯆꯠ ꯆꯠꯂꯒ ꯅꯣꯡ ꯑꯃꯨꯛ ꯆꯣꯠꯂꯗꯤ ꯐꯥꯔꯁ ꯗꯦꯠ ꯆꯠꯂꯨꯕꯒꯤ ꯅꯥꯔꯦ ꯍꯥꯏꯗꯣ ꯐꯖꯗ꯭ꯔꯦ꯫ ꯄꯥꯝꯕꯣꯝꯁꯦ ꯃꯥꯒꯤ ꯄꯤꯂꯣ ꯑꯣꯏꯈ꯭ꯔꯦ꯫ ꯂꯦꯡꯕ ꯌꯥꯗ꯭ꯔꯦ, ꯀꯣꯟꯅ ꯊꯥꯔꯛꯑꯒꯦ, ꯕꯥꯏ꯫" ꯑꯁꯨꯝꯅ ꯍꯥꯏꯔꯛꯄꯗꯨꯗ ꯑꯦꯔꯣꯟꯁꯨ ꯃꯁꯥ ꯃꯇꯣꯝꯇ ꯃꯈꯣꯜ ꯊꯣꯛꯅ ꯁꯣꯜꯂꯤ꯫ "ꯁꯤꯌꯥ, ꯃꯇꯣꯡ ꯀꯣꯏꯔꯒ ꯀꯥꯛꯄꯤꯒ ꯁꯥꯔꯗꯅ, ꯅꯣꯟꯁꯦꯟꯁ ꯕꯣꯗꯤ ꯄꯥꯎꯗꯔ!" ꯍꯥꯏꯔꯒ ꯕꯦꯛ ꯆꯠꯂꯤ꯫ ꯃꯥꯁꯨ ꯍꯧꯖꯤꯛꯇ ꯍꯟꯖꯤꯜꯂꯛꯏꯕꯅꯤ꯫ ꯗ꯭ꯔꯦꯁ ꯆꯦꯟꯖ ꯇꯧꯈ꯭ꯔꯦ꯫ ꯕꯥꯠꯔꯨꯝꯁꯨ ꯆꯪꯂꯨꯔꯦ꯫ ꯃꯥꯅ ꯕꯥꯠꯔꯨꯝꯗꯒꯤ ꯊꯣꯔꯛꯄꯗ ꯅꯣꯡ ꯆꯨꯗꯨꯅ ꯂꯩꯔꯝꯂꯦ꯫ ꯕꯦꯜꯀꯅꯤ ꯍꯥꯡꯗꯣꯛꯂꯤꯕ ꯊꯣꯡꯗꯣ ꯇꯍꯥ ꯇꯍꯥ ꯊꯤꯡꯖꯤꯜꯂꯨꯏ꯫ ꯏꯉꯥ ꯂꯣꯏꯁꯤꯜꯂꯛꯂꯕꯁꯨ ꯃꯈꯥ ꯇꯥꯅ ꯅꯣꯡꯁꯤꯁꯨ ꯑꯁꯨꯝꯅ ꯈꯔ ꯈꯔꯗꯤ ꯆꯨꯈꯤꯅꯤ꯫ ꯂꯨꯔꯤꯕꯗꯤ ꯆꯍꯤ ꯑꯅꯤꯁꯤ ꯏꯁꯤꯡ ꯏꯆꯥꯎ ꯇꯝꯊꯤꯅ ꯊꯣꯛꯄꯁꯤꯅꯤ꯫ ꯗꯨꯕꯥꯏ, ꯆꯤꯅꯥ, USA, ꯖꯄꯥꯟꯗ ꯏꯆꯥꯎ ꯅꯪꯕꯗꯤ ꯃꯤꯠꯅ ꯀꯨꯞꯄꯗ ꯃꯥꯡꯈꯤꯕ ꯈꯨꯗꯤꯡꯃꯛ ꯁꯦꯝꯒꯠꯄ ꯁꯥꯒꯠꯄ ꯊꯣꯛꯈ꯭ꯔꯦ꯫ ꯃꯅꯤꯄꯨꯔꯗꯗꯤ ꯏꯁꯤꯡ ꯈꯤꯇꯪ ꯆꯥꯎꯕꯒ ꯄꯨꯡꯊꯨꯝꯅꯤ꯫ ꯂꯝꯕꯦꯜ ꯑꯃ ꯐꯠꯇ꯭ꯔꯦ, ꯑꯃꯗ ꯆꯠꯅꯕ ꯑꯦꯃꯔꯖꯦꯟꯁꯤ ꯂꯝꯕꯦꯜꯁꯨ ꯂꯩꯇꯦ꯫ ꯂꯩꯔꯕꯁꯨ ꯐꯠꯃꯟꯗꯕꯅ ꯆꯠꯊꯣꯛ ꯆꯠꯁꯤꯟꯗ ꯑꯋꯥꯕ ꯀꯥ ꯍꯦꯟꯅ ꯃꯥꯌꯣꯛꯅꯈ꯭ꯔꯦ꯫ ꯍꯟꯗꯛꯁꯨ ꯉꯔꯥꯡ ꯅꯍꯥꯟꯒꯤ ꯅꯣꯡꯅ ꯇꯨꯔꯦꯜ ꯏꯁꯤꯡ ꯆꯥꯎꯔꯦ꯫ ꯑꯃꯨꯛꯀ ꯀꯟꯅ ꯆꯨꯊꯔꯛꯂꯕꯗꯤ ꯁꯣꯏꯗꯅꯃꯛ ꯏꯆꯥꯎ ꯅꯪꯂꯅꯤ ꯍꯥꯏꯅ ꯅꯤꯛ ꯅꯤꯛ ꯂꯥꯎꯅ ꯂꯩꯅꯔꯤꯉꯩ ꯆꯔꯛꯁꯤꯗ ꯅꯣꯡꯁꯨ ꯀꯟꯅ ꯆꯨꯊꯔꯛꯂꯦ꯫ ꯃꯐꯤ ꯍꯣꯡꯂꯒ ꯐꯤꯔꯦꯞꯄꯅ ꯊꯣꯔꯛꯎ ꯍꯥꯏꯔꯛꯄꯒ ꯊꯣꯛꯅꯕ ꯁꯦꯝ ꯁꯥꯔꯒ ꯂꯩꯈ꯭ꯔꯦ꯫ ꯆꯥꯛ ꯏꯁꯤꯡ ꯆꯥꯕꯁꯨ ꯉꯟꯕꯅ ꯉꯥꯏꯍꯥꯛ ꯁꯨꯝ ꯐꯝꯃꯤ ꯌꯨꯝꯌꯥꯏꯗꯨꯗ꯫ ꯇꯥꯟꯖꯥꯗꯨꯗ ꯅꯥꯏꯇꯣꯝ ꯐꯝꯕꯗꯨ ꯅꯨꯡꯉꯥꯏꯔꯣꯏ, ꯀꯝꯄꯅꯤ ꯄꯤꯕꯤꯒꯦ ꯍꯥꯏꯅ ꯅꯤꯉꯣꯜꯒꯤ ꯇꯦꯛꯁ ꯑꯃ ꯄꯥꯏꯁꯤꯜꯂꯛꯈ꯭ꯔꯦ꯫ "ꯀꯀꯥ!" ꯃꯈꯣꯜ ꯊꯣꯛꯇꯅ ꯑꯉꯥꯡꯗꯨꯅ "ꯀꯀꯥ" ꯍꯥꯏꯅ ꯇꯦꯛꯁꯇꯨꯗ ꯀꯧꯔꯛꯄꯗꯣ ꯄꯪꯊꯣꯠꯇ ꯊꯣꯠꯅ ꯀꯧꯔꯛꯂꯕꯣꯏꯇ ꯅꯤꯡꯉꯤ꯫ ꯑꯉꯥꯡ ꯍꯥꯏꯁꯤꯗꯤ ꯑꯉꯥꯡꯅꯤ꯫ ꯃꯔꯣꯜ ꯃꯔꯤ ꯁꯨꯅ ꯊꯣꯛꯇ꯭ꯔꯤꯕ ꯑꯉꯥꯡ ꯑꯃꯅ ꯍꯩꯇ ꯍꯩꯇ ꯃꯤꯡꯒꯧ ꯑꯃ ꯀꯧꯔꯛꯄꯗ ꯅꯨꯡꯁꯤꯕ ꯐꯥꯎꯕꯗꯨꯒ ꯆꯞ ꯃꯥꯟꯅꯈ꯭ꯔꯦ꯫ ꯆꯤꯝꯕꯥꯜꯗ ꯃꯈꯣꯜ ꯊꯣꯛꯇ "ꯀꯀꯥ" ꯍꯥꯏꯅ ꯀꯧꯔꯛꯄꯒ ꯊꯃꯣꯏ ꯃꯅꯨꯡꯗꯁꯨ ꯈꯨꯝꯅꯤꯡꯅ "ꯍꯥꯎ" ꯍꯥꯏꯅ ꯈꯨꯝꯈꯤꯕꯅꯤ꯫ "ꯍꯥꯎ꯫" ꯗꯣꯗꯣꯠꯀ ꯕꯣꯔꯥ ꯑꯃ ꯍꯥꯞꯆꯤꯟꯈꯤ ꯇꯦꯛꯁꯇꯨꯗ꯫ ꯁꯥꯡꯅ ꯈꯣꯟꯖꯦꯜ ꯆꯤꯡꯂꯒ ꯈꯨꯝꯃꯤ ꯇꯥꯛꯂꯤ ꯃꯥꯜꯂꯦ ꯑꯔꯤꯕꯗꯣ꯫ "ꯅꯣꯡ ꯆꯨꯕ꯭ꯔꯣ ꯌꯥꯝ ꯀꯟꯅ? ꯅꯦꯅꯦꯗ ꯍꯪꯒꯦꯅ ꯀꯣꯜ ꯇꯧꯕꯅꯦ, ꯀꯛꯊꯠꯂꯛꯏ꯫" ꯔꯤꯄ꯭ꯂꯥꯏꯗꯨꯗ ꯂꯧꯁꯤꯡ ꯂꯥꯛꯏ꯫ ꯕꯁ ꯃꯅꯨꯡꯗ ꯇꯨꯝꯈꯤꯕꯅꯤ, ꯁ꯭ꯇꯦꯇꯁꯇ ꯎꯈ꯭ꯔꯦ꯫ ꯐꯤꯔꯦꯞꯄꯅ ꯐꯣꯟ ꯄꯥꯏꯔꯝꯂꯅꯤ, ꯍꯦꯛ ꯍꯧꯗꯣꯛꯄꯁꯨ ꯉꯝꯂꯨꯗ ꯀꯣꯜꯗꯨ ꯁꯣꯏꯗꯅꯃꯛ ꯃꯥꯅ ꯀꯛꯊꯠꯄ ꯑꯣꯏꯔꯝꯒꯅꯤ꯫ ꯃꯇꯣꯝꯇ ꯈꯜꯂꯤ, "ꯊꯣꯔꯥꯏ ꯃꯆꯥꯁꯦ ꯀꯣꯛ ꯍꯧꯗꯣꯛꯑ ꯄꯥꯏꯍꯟꯕ ꯌꯥꯕꯁꯤꯗ ꯃꯇꯨꯁꯦ ꯌꯥꯝ ꯅꯨꯡꯁꯤꯔ ꯃꯥꯜꯂꯦꯅꯦ꯫ ꯅꯨꯄꯤ ꯑꯉꯥꯡ ꯅꯨꯡꯁꯤꯕꯗꯁꯨ ꯃꯌꯥꯝꯒ ꯃꯥꯟꯅꯗꯦꯅꯦ ꯃꯤꯅꯥꯏꯁꯦ꯫" ꯇꯦꯛꯁꯇꯣ ꯑꯗꯨꯝ ꯍꯜꯂꯤ꯫ "ꯅꯣꯏ ꯅꯦꯅꯦꯗꯣ ꯉꯁꯤ ꯄ꯭ꯔꯣꯒ꯭ꯔꯥꯝ ꯑꯔꯨꯕ ꯑꯃ ꯆꯠꯈꯤꯕꯅꯤ꯫ ꯋꯥꯗꯅ ꯇꯧꯔꯤ ꯑꯣꯏꯔꯝꯅꯤ꯫ ꯅꯨꯡꯊꯤꯜꯗꯤ ꯅꯨꯡꯁꯥ ꯌꯥꯝ ꯁꯥꯏꯌꯦ꯫ ꯍꯧꯖꯤꯛꯄꯨꯗꯤ ꯅꯣꯡꯅ ꯃꯍꯨꯠ ꯁꯤꯜꯂꯦ꯫" ꯇꯦꯛꯁ ꯍꯦꯛ ꯊꯥꯈꯤꯕꯒ ꯀꯣꯜ ꯑꯣꯏꯅ ꯐꯠ ꯄꯥꯏꯁꯤꯜꯂꯛꯏ꯫ ꯑꯦꯔꯣꯟꯁꯨ ꯑꯍꯝ ꯍꯥꯏꯅ ꯈꯣꯟꯖꯦꯜ ꯁꯦꯝꯈ꯭ꯔꯦ ꯃꯁꯥꯒꯤ꯫ ꯄꯤꯛ ꯑꯞ ꯇꯧꯏ꯫ "ꯕꯦꯝꯃ, ꯅꯣꯡ ꯇꯥꯏ꯫" "ꯃꯃꯥꯒ ꯄꯥꯕꯨꯡꯒꯅ ꯀꯧꯕ ꯃꯤꯡꯁꯦ ꯀꯀꯥꯗꯤ ꯀꯃꯥꯏ ꯈꯪꯉꯝꯃꯤꯕ?" ꯑꯦꯔꯣꯟꯁꯨ ꯇꯨꯃꯤꯟꯅ ꯅꯣꯛꯄ ꯊꯤꯡꯂꯒ ꯑꯉꯥꯡꯅꯤ ꯈꯪꯉꯔꯣꯏ ꯃꯇꯥꯒꯨꯝ꯫ "ꯈꯪꯉꯤꯅꯤ ꯀꯩꯅꯣ꯫ ꯕꯦꯝꯃꯁꯤꯅ ꯅꯨꯡꯁꯤꯕ ꯍꯦꯟꯗ꯭ꯔꯣ ꯃꯤꯡꯁꯦ? ꯑꯩꯁꯨ ꯕꯦꯝꯃ ꯁꯨꯝ ꯀꯧꯒꯦꯀꯣ꯫" "ꯍꯣꯏ, ꯅꯣꯡ ꯌꯥꯝ ꯀꯟꯅ ꯇꯥꯕ꯭ꯔꯣ ꯀꯀꯥ?" ꯑꯦꯔꯣꯟ ꯅꯣꯛꯐꯦꯠ ꯇꯧꯗꯨꯅ, "ꯇꯥꯏ, ꯌꯥꯝ ꯀꯜꯂꯤ꯫ ꯇꯨꯔꯦꯜꯁꯨ ꯀꯥꯏꯗꯧꯔꯦ, ꯀꯃꯥꯏ ꯇꯧꯗꯣꯏꯅꯣ ꯈꯪꯗꯦ꯫" ꯅꯤꯉꯣꯜ ꯌꯥꯝ ꯅꯨꯡꯁꯥ ꯊꯤꯕꯒꯤ ꯈꯣꯟꯖꯦꯜꯗ ꯑꯗꯨꯗꯤ ꯀꯥꯏꯗ꯭ꯔꯤꯉꯩꯗ ꯑꯔꯨꯕ ꯄꯣꯠ ꯆꯩ ꯂꯣꯏꯅ ꯑꯋꯥꯡꯕꯗ ꯊꯥꯡꯒꯠꯂ ꯊꯝꯈ꯭ꯔꯣ꯫ ꯊꯝꯈ꯭ꯔꯦ꯫ ꯀꯀꯥ ꯍꯣꯏꯒꯤ ꯗꯣꯂꯥꯟ ꯁꯥꯗ꯭ꯔꯣ? ꯁꯥꯏ꯫ ꯑꯗꯨꯗꯤ ꯃꯊꯛꯇ ꯂꯩꯌꯣ꯫ ꯀꯥꯏꯔꯛꯑꯗꯤ ꯌꯨꯝ ꯅꯤꯡꯈꯥꯏꯈ꯭ꯔꯗꯤ ꯀꯃꯥꯏꯅ ꯇꯧꯗꯣꯏꯕ ꯀꯀꯥꯗꯤ? ꯏꯔꯣꯏꯕ ꯍꯩꯇ꯭ꯔꯣ? ꯍꯩꯇꯦ꯫ ꯁꯤ ꯍꯥꯏꯔꯒ ꯇꯨꯃꯤꯟꯅ ꯅꯣꯛꯏ꯫ ꯃꯈꯨꯠ ꯌꯦꯠꯇꯨꯅ ꯐꯣꯟ ꯅꯥꯀꯣꯡꯗ ꯍꯥꯞꯄꯒꯤ ꯁꯪꯗ꯭ꯔꯕꯁꯨ ꯃꯈꯨꯠ ꯑꯣꯏꯒꯤ ꯈꯨꯅꯝꯗꯨꯅ ꯆꯤꯝꯕꯥꯜꯗ ꯊꯥꯡꯒꯠꯂꯒ ꯈꯟꯗꯨꯅ ꯅꯣꯛꯏ꯫ ꯅꯤꯉꯣꯜꯁꯨ ꯄꯥꯈꯠꯅ, "ꯑꯗꯨꯗꯤ ꯃꯐꯝ ꯆꯥꯕ ꯑꯝꯗ ꯂꯩꯍꯧꯔꯣ꯫" ꯑꯃꯨꯛꯁꯨ ꯁꯤꯔꯤꯌꯁ ꯑꯣꯏꯅ ꯈꯨꯝꯕ ꯁꯥꯗꯨꯅ, "ꯍꯣꯏ, ꯑꯗꯨꯅ ꯐꯗꯧ ꯃꯥꯜꯂꯦ꯫ ꯑꯩ ꯃꯃꯥꯗ ꯍꯥꯏꯔꯒ ꯑꯩꯈꯣꯏ ꯃꯥꯃꯣ ꯍꯣꯏꯗ ꯂꯩꯒꯦꯔꯥ, ꯀꯀꯥ? ꯃꯣꯏꯗꯤ ꯏꯁꯤꯡ ꯁꯨꯛꯆꯥꯎ ꯆꯥꯎꯗꯦ ꯆꯍꯤꯒꯤ꯫" "ꯇꯨꯔꯦꯜꯗꯤ ꯀꯥꯏꯔꯣꯏꯌꯦ, ꯄꯥꯊꯔ ꯆꯦꯜꯂꯛ ꯇꯧꯕꯅꯤꯅ ꯏꯔꯩꯁꯨ ꯀꯜꯂꯣꯏꯗ꯫ ꯏꯁꯤꯡ ꯆꯥꯎꯔꯁꯨ ꯃꯊꯛꯇ ꯂꯩꯕ ꯌꯥꯅꯤ꯫" ꯅꯤꯉꯣꯜ ꯅꯦ ꯇꯥꯕꯒꯤ ꯃꯑꯣꯡꯗ, "ꯑꯣ, ꯑꯗꯨꯏꯗꯤ ꯐꯩ꯫ ꯀꯩꯗꯧꯔꯤꯅꯣ ꯅꯪꯕꯣ?" "ꯄꯥꯕꯨꯡꯒ ꯏꯃꯥꯒ ꯍꯜꯂꯛꯄ ꯉꯥꯏꯔꯤꯌꯦ꯫ ꯃꯕꯥꯅꯤ ꯍꯜꯂꯛꯑꯒ ꯆꯥꯛ ꯆꯥꯊꯣꯛꯑꯅꯤ꯫" "ꯄꯥꯕꯨꯡꯒ ꯏꯃꯥꯒꯅ ꯐꯣꯟꯗ ꯋꯥꯔꯤ ꯁꯥꯔꯤꯕ ꯅꯨꯄꯥꯗꯣ ꯀꯅꯥꯅꯣ ꯍꯪꯉꯗꯤ ꯅꯪꯗꯤ ꯀꯩ ꯈꯨꯝꯗꯣꯏꯕ? ꯂꯥꯏꯔꯤꯛ ꯇꯝꯃꯒ ꯅꯨꯄꯥ ꯀꯣꯏꯅꯔꯦꯅ ꯆꯩꯕꯤꯖꯅꯤ꯫" "ꯆꯩꯔꯣꯏ ꯀꯩꯁꯨ꯫ ꯑꯗꯣ ꯕꯦꯝꯃ꯫" "ꯍꯥꯎ, ꯀꯩ ꯍꯥꯏꯒꯦ?" ꯑꯦꯔꯣꯟ ꯃꯇꯣꯝꯇ, "ꯑꯁ, ꯊꯃꯣꯏꯗ ꯀꯩꯅꯣꯝꯅ ꯆꯤꯛꯈ꯭ꯔꯦ꯫ ꯇꯥꯔ ꯃꯥꯜꯂꯦ꯫ ꯀꯩꯅ ꯆꯤꯛꯏꯅꯣ?" "ꯀꯩꯁꯨꯝ ꯅꯠꯇꯦ, ꯉꯁꯥꯏ ꯆꯥ ꯊꯛꯄꯗ ꯀꯛꯆꯦꯡ ꯑꯃ ꯌꯣꯠꯁꯤꯟꯈ꯭ꯔꯦ꯫ ꯍꯤꯡꯅ ꯍꯤꯡꯅ ꯌꯣꯠꯁꯤꯟꯈꯤꯕꯅꯤꯅ ꯊꯃꯣꯏꯗ ꯄꯜꯂꯒ ꯆꯤꯛꯄꯁꯨ ꯑꯣꯏꯔꯝꯕ ꯌꯥꯏ꯫" ꯅꯤꯉꯣꯜꯗ ꯋꯥꯟꯊꯈꯩ ꯅꯣꯛꯂꯛꯏ꯫ "ꯑꯁ, ꯀꯥꯏꯗꯩ, ꯉꯁꯥꯏ ꯁꯤꯔꯝꯃꯅꯤ꯫" "ꯍꯥꯏꯅꯨꯗ ꯕꯦꯝꯃ, life is a miracle. ꯑꯗꯨꯅ ꯀꯅꯥ ꯈꯪꯕ, ꯀꯛꯆꯦꯡꯗꯨꯁꯨ ꯊꯥꯖꯗꯅ ꯍꯤꯡꯉꯝꯕꯁꯨ꯫ ꯅꯪꯕꯨ ꯑꯉꯛꯄ ꯄꯥꯎꯒ ꯑꯝꯇ ꯇꯥꯖꯗ꯭ꯔꯣ? ꯆꯥꯛꯈꯥꯎ ꯃꯅꯨꯡꯗ ꯑꯣꯄꯔꯦꯁꯟ ꯇꯧꯔꯒ ꯊꯥꯡꯒ ꯁꯠꯇꯣꯛꯏꯗꯨꯅꯤ ꯗꯣꯛꯇꯔꯅ꯫" "ꯍꯣꯏ, ꯆꯨꯝꯃꯦ ꯑꯗꯨꯁꯨ꯫" "ꯑꯗꯨꯅ ꯀꯛꯆꯦꯡꯁꯨ ꯍꯤꯡꯉꯝꯕ ꯌꯥꯏ, ꯅꯠꯇ꯭ꯔꯥ?" "ꯍꯣꯏ꯫" ꯑꯄꯪꯕ ꯑꯉꯥꯡꯗꯨꯅ ꯊꯥꯖꯕꯗꯨꯗ ꯇꯨꯃꯤꯟꯅ ꯑꯃꯨꯛꯁꯨ ꯃꯆꯤꯟ ꯈꯨꯝꯂꯒ ꯅꯣꯛꯏ꯫ ꯃꯈꯥ ꯇꯥꯔꯛꯇꯨꯅ ꯑꯃꯨꯛꯁꯨ, "ꯅꯪꯅ ꯍꯜꯂꯛꯄꯗ ꯀꯀꯥꯒꯤ ꯀꯔꯤ ꯂꯩꯔꯛꯇꯣꯏꯅꯣ?" "ꯀꯩ ꯂꯩꯔꯛꯑꯣ ꯍꯥꯏꯅꯣ?" "ꯅꯪꯅ ꯂꯩꯅꯤꯡꯕ ꯑꯃ ꯂꯩꯔꯛꯑꯣ꯫ ꯑꯩꯗꯤ ꯗꯦꯜꯂꯤꯗꯣ ꯑꯃꯨꯛꯇ ꯆꯠꯇ꯭ꯔꯤꯃꯤꯅ ꯗꯦꯜꯂꯤꯗ ꯂꯩꯔꯛꯄꯅꯤ ꯀꯥꯏꯅ ꯏꯅꯥꯛꯇ ꯄꯣꯠꯁꯛ ꯑꯃ ꯂꯩꯕꯗꯣ ꯌꯥꯝ ꯅꯨꯡꯉꯥꯏꯗꯧ ꯃꯥꯜꯂꯦ꯫ ꯁꯦꯜ ꯑꯩꯅ ꯁꯤꯗ ꯍꯟꯖꯤꯟꯕꯤꯅꯤꯗ꯫" "ꯍꯣꯏ, ꯑꯩ ꯑꯃ ꯈꯜꯂ ꯂꯩꯔꯛꯀꯦ꯫" ꯅꯤꯉꯣꯜ ꯇꯍꯥ ꯇꯍꯥ, "ꯀꯀꯥ, ꯑꯩ ꯊꯝꯃꯒꯦ, ꯄꯥꯕꯨꯡ ꯍꯜꯂꯛꯑꯦ꯫" ꯍꯣꯏ ꯍꯥꯏꯗꯨꯅ ꯈꯨꯝꯅꯕ ꯃꯆꯤꯟꯕꯨ ꯀꯥꯕ ꯐꯥꯎ ꯅꯪꯗ꯭ꯔꯤꯉꯩ ꯐꯣꯟꯗꯨ ꯁꯠ ꯀꯛꯊꯠꯈ꯭ꯔꯦ꯫ ꯑꯉꯥꯡ ꯑꯣꯏꯕꯒꯤ ꯍꯧꯅꯕꯤ ꯆꯤꯟꯗ ꯕꯟ ꯂꯩꯇ ꯄꯉꯥꯡꯗ ꯉꯥꯡꯕ ꯈꯛ ꯅꯠꯇꯅ ꯃꯈꯨꯠ ꯃꯁꯥꯁꯨ ꯑꯣꯟꯊꯣꯛꯅ ꯌꯥꯡꯈ꯭ꯔꯦ꯫ ꯊꯝꯃꯒꯦ ꯍꯦꯛ ꯍꯥꯏꯕꯒ ꯄꯠ ꯑꯗꯨꯝ ꯀꯛꯊꯠꯈꯤ꯫ ꯑꯦꯔꯣꯟꯁꯨ ꯑꯉꯥꯡꯗꯨꯒꯤ ꯑꯐꯤꯡ ꯑꯐꯥꯏ ꯃꯇꯧꯗ ꯃꯇꯣꯝꯇ ꯅꯣꯛꯍꯧꯏ꯫ ꯆꯍꯤ ꯀꯌꯥ ꯑꯁꯤ ꯑꯉꯥꯡ ꯂꯣꯏꯅꯈꯤꯗꯕ ꯀꯨꯏꯔꯦ꯫ ꯃꯁꯥꯒꯤ ꯊꯕꯛꯀꯤ ꯃꯤ, ꯌꯨꯝꯒꯤ ꯃꯃꯥꯒ ꯋꯥꯔꯤ ꯋꯥꯇꯥꯏ ꯁꯥꯟꯅꯕꯁꯤꯅ ꯂꯣꯏꯔꯕꯅꯤ꯫ ꯃꯈꯥ ꯊꯥꯕ ꯆꯍꯤ ꯂꯣꯡꯒꯥ ꯅꯠꯇꯕ ꯀꯅꯥ ꯑꯃꯒ ꯑꯣꯟꯁꯤꯟꯅꯗꯨꯅ ꯐꯥꯒꯤ ꯖꯨꯒꯥꯏ ꯇꯧꯅꯕꯒꯤ ꯃꯇꯝꯁꯨ ꯐꯪꯈꯤꯗ꯭ꯔꯦ꯫ ꯑꯗꯨꯕꯨ ꯍꯟꯗꯛ ꯈꯪꯍꯧꯗꯅ ꯆꯍꯤ ꯀꯥ ꯍꯦꯟꯅ ꯈꯦꯠꯅꯕ ꯅꯤꯉꯣꯜꯒ ꯋꯥꯔꯤ ꯋꯥꯇꯥꯏ ꯉꯥꯏꯍꯥꯛ ꯁꯥꯟꯅꯕꯁꯤꯗꯤ ꯑꯄꯤꯛꯄ ꯑꯉꯥꯡ ꯂꯛꯅꯗꯨꯅ ꯃꯇꯝ ꯍꯥꯠꯄꯒꯨꯝ ꯀꯥ ꯍꯦꯟꯅ ꯅꯨꯡꯉꯥꯏꯕ ꯐꯥꯎꯈ꯭ꯔꯦ꯫ ꯌꯨꯝꯗ ꯑꯉꯥꯡ ꯑꯃ ꯂꯩꯔꯗꯤ ꯑꯋꯥꯕ ꯀꯥꯎꯏ, ꯄꯣꯊꯥꯏ ꯍꯥꯏꯕꯒꯨꯝꯅ ꯃꯁꯥꯗꯣ ꯄꯣꯊꯥꯅꯤꯡꯕ ꯃꯤꯀꯨꯞꯇ ꯅꯤꯉꯣꯜꯗ ꯍꯦꯛ ꯍꯦꯛ ꯂꯛꯅꯕꯁꯤꯅ ꯃꯥꯒꯤꯁꯨ ꯑꯋꯥꯕ ꯄꯣꯊꯥꯕ ꯐꯪꯖꯔꯦ꯫ ꯄꯨꯡ 6:30ꯃꯨꯛ ꯇꯥꯔꯛꯄ ꯑꯗꯨꯋꯥꯏꯗ ꯐꯤꯔꯦꯞꯄꯒꯤ ꯇꯦꯛꯁ ꯂꯥꯛꯏ꯫ "ꯊꯣꯛꯂꯛꯑꯣ꯫" ꯇꯦꯛꯁꯇꯨꯕꯨꯅꯤ ꯉꯥꯏꯗꯨꯅ ꯂꯩꯔꯝꯕ꯫ ꯁꯣꯗꯨ ꯄꯥꯏꯔꯒ ꯄ꯭ꯔꯞ ꯄ꯭ꯔꯞ ꯊꯣꯔꯛꯂꯦ꯫ ꯃꯃꯥꯗꯁꯨ ꯍꯜꯂꯛꯑꯒ ꯆꯥꯛ ꯆꯥꯔꯁꯤ, ꯐꯤꯔꯦꯞꯄ ꯊꯕꯛ ꯑꯃ ꯆꯠꯈꯤꯕꯅꯤ, ꯅꯣꯡꯁꯨ ꯆꯨꯔꯦ, ꯃꯇꯦꯛ ꯑꯃ ꯂꯧꯕꯤꯔꯨꯒꯦ ꯍꯥꯏꯅ ꯍꯥꯏꯔꯝꯃꯤ꯫ ꯋꯥꯍꯦꯡ ꯂꯩꯀꯥꯏ ꯌꯧꯔꯛꯄꯒ ꯕꯁ ꯅꯧꯅ ꯈꯥꯝꯂꯛꯄ ꯉꯥꯏꯗꯨꯅ ꯂꯩ꯫ ꯇꯁꯦꯡꯕꯒꯤꯗꯤ ꯃꯣꯏꯔꯥꯡꯗꯒꯤꯅ ꯍꯥꯏꯒꯠꯂꯛꯄ ꯒꯥꯔꯤꯁꯤ ꯄꯨꯡ 4:30ꯗ ꯂꯣꯏꯕꯅꯤ꯫ ꯑꯗꯨꯕꯨ ꯅꯨꯃꯤꯠꯇꯨꯒꯤ ꯑꯣꯏꯅ ꯗꯥꯎ ꯌꯥꯕ ꯍꯥꯏꯒꯗ꯭ꯔꯥ, ꯑꯊꯦꯡꯕꯗ ꯕꯁ ꯑꯃ ꯂꯩꯔꯝꯕꯗꯒꯤ ꯇꯣꯡꯗꯨꯅ ꯂꯥꯛꯄꯅꯤ ꯃꯈꯣꯏ ꯈꯨꯗꯤꯡꯃꯛ꯫ ꯅꯥꯀꯣꯡꯅꯁꯨ ꯐꯣꯟ ꯍꯥꯞꯅꯗꯨꯅ ꯂꯩꯐꯝꯗꯨꯁꯨ ꯐꯤꯔꯦꯞꯄꯗ ꯇꯥꯈ꯭ꯔꯦ, ꯃꯥ ꯉꯥꯏꯔꯤ ꯍꯥꯏꯗꯨꯅ꯫ ꯕꯁ ꯈꯥꯝꯈ꯭ꯔꯦ, ꯅꯨꯄꯥꯗꯨ ꯐꯨꯛ ꯍꯧꯒꯠꯂꯛꯏ꯫ ꯂꯣꯠꯂꯤꯕ ꯅꯣꯡꯃꯩꯗꯨꯁꯨ ꯐꯠ ꯁꯠꯇꯣꯛꯅꯕ ꯌꯥꯅꯕ ꯃꯑꯣꯡꯗ ꯁꯦꯝ ꯁꯥꯏ꯫ ꯇꯥꯝꯅꯥ ꯃꯃꯤꯠ ꯎꯏꯔꯤ ꯎꯏꯔꯤ ꯍꯧꯒꯠꯀꯦ ꯇꯧꯕꯒ, "ꯉꯥꯏꯈꯣ, ꯃꯌꯥꯝꯁꯨ ꯀꯨꯝꯊꯈꯤꯁꯅꯨ, ꯅꯃꯤꯠ ꯍꯥꯟꯅ ꯁꯤꯡꯈꯣ꯫" ꯍꯣꯏ, ꯎꯝ ꯍꯥꯏꯅ ꯍꯥꯏꯔꯨꯗ꯭ꯔꯁꯨ ꯃꯃꯤꯠ ꯁꯤꯡꯅꯕ ꯍꯣꯠꯅꯩ꯫ ꯇꯨꯝꯊꯔꯨꯕ ꯑꯗꯨꯅ ꯃꯁꯥ ꯆꯣꯛꯊꯕ, ꯃꯃꯤꯠ ꯄꯥꯡꯅꯤꯡꯗꯕ ꯑꯗꯨꯃꯗꯤ ꯐꯔꯦ꯫ ꯃꯀꯣꯛꯇꯨꯃꯗꯤ ꯍꯥꯏꯒꯠꯇꯅ ꯆꯤꯛꯏ꯫ ꯈꯤꯇꯪ ꯀꯟꯅ ꯃꯉꯛ ꯂꯦꯡꯕꯗ ꯍꯝ ꯍꯝ ꯂꯥꯛꯏ ꯂꯋꯥꯏ ꯂꯦꯝꯐꯨꯗꯨꯗ꯫ ꯃꯇꯧꯗꯨ ꯆꯤꯡꯅꯔ ꯃꯥꯜꯂꯦ꯫ "ꯀꯣꯛ ꯆꯤꯛꯄ꯭ꯔꯣ?" "ꯆꯤꯛꯇꯦ꯫" ꯍꯥꯏꯖꯤꯟꯈ꯭ꯔꯦ ꯅꯨꯡꯉꯥꯏꯔꯣꯏ ꯈꯟꯕꯅ, ꯅꯠꯇ꯭ꯔꯕꯗꯤ ꯃꯥꯅ ꯂꯝꯁꯥꯡꯗ ꯄꯨꯕꯤꯕꯒꯤꯅꯤ ꯍꯥꯏꯅꯁꯨ ꯐꯤꯔꯦꯞꯄꯅ ꯅꯨꯡꯉꯥꯏꯈꯤꯗꯕ ꯌꯥꯏ꯫ ꯇꯨꯡꯗꯒꯤ ꯅꯨꯄꯥꯗꯨꯁꯨ ꯃꯈꯣꯡ ꯂꯦꯞꯈ꯭ꯔꯦ꯫ ꯑꯅꯤꯗꯨꯅ ꯃꯆꯤ ꯂꯦꯡꯈꯤꯗꯕ ꯑꯗꯨꯅ ꯃꯥꯒꯤ ꯇꯨꯡꯗ ꯆꯠꯄ ꯅꯨꯄꯥ ꯅꯨꯄꯤ ꯈꯔꯅ ꯂꯝꯕꯦꯜ ꯊꯠꯆꯤꯜꯂꯦ ꯍꯥꯏꯅ ꯑꯊꯤꯕ ꯈꯣꯟꯐꯝꯗ ꯆꯩꯁꯤꯜꯂꯤ꯫ "ꯀꯩꯅꯣꯅꯦ, ꯅꯈꯣꯡ ꯄꯥꯟꯗ꯭ꯔꯕꯣ? ꯁꯠ ꯁꯠ ꯀꯨꯝꯃꯣꯅꯦ, ꯊꯦꯡꯈ꯭ꯔꯀꯥꯟꯁꯤꯗ꯫" ꯑꯃꯅ ꯑꯃꯨꯛ, "ꯏꯕꯨꯡꯉꯣ, ꯆꯠꯂꯣꯅꯦ, ꯀꯅꯥ ꯌꯦꯡꯉꯤꯅꯣ? ꯊꯦꯡꯉꯦ꯫" ꯃꯅꯤꯡꯗ ꯍꯟꯖꯤꯜꯂꯨꯕꯁꯨ ꯐꯔꯛ ꯇꯥꯒꯨꯝ, ꯇꯨꯡꯗꯒꯤ ꯃꯤꯌꯥꯝꯗꯨꯅ ꯏꯜꯂ ꯏꯜꯂꯒ ꯄꯨꯊꯣꯔꯛꯄꯗ ꯐꯝꯃꯤꯕ ꯇꯥꯝꯅꯥꯒ ꯐꯤꯔꯦꯞꯄꯒꯗ ꯍꯥꯏꯔꯞ ꯌꯦꯡꯉꯝꯃꯤ꯫ ꯀꯨꯏꯅ ꯌꯦꯡꯕꯁꯨ ꯁꯪꯈꯤꯗ꯭ꯔꯦ꯫ ꯃꯅꯤꯡꯗꯒꯤ ꯍꯨꯛꯀꯠꯂꯛꯄ ꯃꯤꯌꯥꯝꯅ ꯏꯟꯈ꯭ꯔꯦ꯫ ꯃꯤꯁꯨ ꯈꯔ ꯀꯣꯝꯃꯛꯄꯒ ꯐꯤꯔꯦꯞꯄ ꯍꯧꯒꯠꯂꯒ ꯃꯃꯥꯡ ꯊꯥꯅ ꯆꯠꯂꯤ꯫ ꯇꯨꯡꯗ ꯏꯟꯅꯔꯛꯄꯤꯗꯨꯁꯨ ꯃꯈꯨꯠ ꯁꯝꯕꯤ꯫ ꯇꯨꯝ ꯍꯧꯒꯠꯂꯛꯄꯒꯤ ꯃꯀꯣꯛꯇꯣ ꯉꯥꯎꯔꯝꯈꯤꯅꯤ꯫ ꯃꯁꯥꯁꯨ ꯇꯔꯪ ꯆꯠꯂꯝꯈꯤꯅꯤ꯫ ꯕꯁ ꯇꯣꯡꯕ ꯍꯥꯏꯁꯤꯗꯤ ꯈꯥꯝꯈ꯭ꯔꯕꯁꯨ ꯃꯃꯤꯠ ꯁꯤꯡꯕ ꯃꯤꯠ ꯐꯥꯎ ꯇꯨꯔꯣꯏ ꯉꯥꯝꯂꯣꯏ ꯇꯧꯕꯅꯤ꯫ ꯑꯗꯨꯒꯤ ꯑꯦꯛꯁꯄꯤꯔꯤꯌꯦꯟꯁ ꯂꯩꯔꯕ ꯐꯤꯔꯦꯞꯄꯅ ꯇꯥꯝꯅꯥ ꯇꯨꯈꯤꯅꯤ ꯍꯥꯏꯅ ꯁꯦꯟꯅꯗ꯭ꯔꯦ꯫ ꯃꯉꯛ ꯆꯦꯞꯂꯞꯁꯨ ꯍꯥꯏ, "ꯇꯞꯅ ꯂꯥꯛꯑꯣ, ꯇꯨꯁꯤꯟꯅꯤ꯫" ꯑꯋꯥꯡꯕ ꯕꯁꯇꯨꯗꯒꯤ ꯃꯥꯅ ꯍꯥꯟꯅ ꯀꯨꯝꯊꯔꯛꯂꯦ꯫ ꯃꯃꯥꯏ ꯑꯣꯟꯁꯤꯜꯂꯒ ꯂꯦꯞꯇꯨꯅ ꯇꯥꯝꯅꯥꯅ ꯀꯨꯝꯊꯔꯛꯄꯗ ꯑꯣꯛꯄꯤꯅꯕ ꯁꯝꯕꯤꯅꯕ ꯉꯥꯏꯔꯤ꯫ ꯂꯦꯡꯖꯨꯝꯗꯅ ꯇꯥꯝꯅꯥꯒꯤ ꯕꯦꯒ, ꯃꯈꯨꯠ ꯑꯣꯏꯗꯅ ꯍꯦꯛꯂꯛꯄ ꯊꯝꯕꯥꯜ, ꯌꯦꯠꯇꯨꯅ ꯀꯨꯝꯊꯔꯛꯇꯧꯕꯤꯗꯨꯒꯤ ꯃꯈꯨꯠ ꯁꯝꯅꯕ ꯇꯤꯡꯊꯣꯛꯇꯨꯅ ꯄꯤꯁꯤꯜꯂꯤ꯫ ꯇꯥꯝꯅꯥꯁꯨ ꯐꯤꯔꯦꯞꯄꯒꯤ ꯃꯈꯨꯠ ꯂꯥꯝꯂꯒ ꯆꯣꯡꯊꯕꯣꯏ ꯂꯥꯛꯄꯣꯏ ꯑꯋꯥꯡꯕ ꯕꯁꯇꯨꯗꯒꯤ ꯀꯨꯝꯊꯔꯛꯏ꯫ ꯑꯦꯔꯣꯟꯅ ꯍꯥꯏꯔꯛꯄ ꯃꯐꯝꯗꯨꯗ ꯃꯃꯤꯠꯇꯨꯅ ꯀꯣꯏꯂꯩ ꯂꯩꯗꯨꯅ ꯌꯦꯡꯕꯗ ꯎꯔꯦ꯫ ꯅꯣꯡꯁꯨ ꯀꯨꯞꯅ ꯀꯨꯞꯅ ꯆꯨꯕꯅ ꯇꯥꯝꯅꯥꯒꯤ ꯃꯈꯨꯠꯇꯣ ꯐꯠ ꯆꯤꯡꯂꯒ ꯒꯥꯔꯤ ꯈꯥꯝꯂꯤꯕ ꯑꯗꯣꯝꯗ ꯐꯤꯡꯂꯞ ꯄꯨꯁꯤꯜꯂꯛꯏ꯫ ꯁꯣꯝꯗꯁꯨ ꯃꯝꯁꯤꯜꯂꯛꯄ ꯃꯤ ꯆꯤꯟꯕ ꯃꯔꯛꯇ ꯅꯨꯄꯥꯗꯨ ꯐꯤꯔꯦꯞꯄꯕꯨ ꯀꯣꯏꯊꯤ ꯊꯤꯔꯛꯏ꯫ ꯕꯁꯇꯒꯤ ꯀꯨꯝꯊꯔꯛꯄꯒ ꯃꯥꯡꯈꯤꯅꯤ ꯍꯥꯏꯅ ꯐꯅ ꯀꯟꯅꯗꯤ ꯃꯃꯤꯠ ꯊꯧꯅ ꯌꯦꯡꯖꯕꯅꯤ꯫ ꯃꯥꯒꯤ ꯂꯥꯏꯕꯛ ꯆꯨꯝꯒꯅꯨ ꯇꯝꯈꯤꯕꯅ ꯃꯥꯡꯈ꯭ꯔꯦ꯫ ꯕꯁ ꯃꯈꯣꯡꯗ ꯀꯣꯏꯂꯩ ꯂꯩꯗꯨꯅ ꯊꯤꯍꯧꯔꯤ꯫ ꯁꯣꯝꯗꯅ ꯑꯦꯔꯣꯟꯒꯤ ꯀꯥꯔ ꯃꯅꯥꯛ ꯌꯧꯈ꯭ꯔꯦ꯫ ꯒꯥꯔꯤꯒꯤ ꯊꯣꯡꯗꯨꯁꯨ ꯐꯤꯔꯦꯞꯄꯅ ꯍꯥꯡꯕꯤꯔꯒ ꯃꯅꯤꯡꯗ ꯀꯥꯈꯠꯍꯜꯂꯤ꯫ ꯑꯃꯨꯛꯁꯨ ꯊꯤꯡꯖꯤꯟꯕꯤꯔꯝꯃꯒ ꯃꯥꯅ ꯃꯃꯥꯡꯗꯨꯗ ꯇꯣꯡꯈꯠꯂꯛꯂꯦ꯫ ꯑꯦꯔꯣꯟꯒꯤ ꯒꯥꯔꯤꯗꯣ ꯇꯞꯅ ꯊꯧꯕ ꯍꯧꯔꯛꯂꯦ꯫ ꯅꯦ ꯇꯥꯅ ꯐꯝꯂꯕ ꯇꯨꯡꯗ ꯇꯞꯅ ꯇꯞꯅ ꯇꯥꯝꯅ ꯃꯁꯥꯗꯨ ꯏꯀꯥꯏꯕ ꯈꯔ ꯐꯥꯎꯔꯛꯂꯦ ꯑꯦꯔꯣꯟꯒꯤ ꯃꯃꯥꯡꯗ꯫ ꯗꯦꯠ ꯈꯨꯆꯠꯇꯨꯒꯤ ꯋꯥꯔꯤ ꯅꯠꯇꯦ꯫ ꯀꯔꯤꯝꯇ ꯋꯥꯠꯇ꯭ꯔꯕ ꯇꯥꯝꯅꯥꯗ ꯑꯅꯦꯝ ꯑꯋꯥꯡ ꯍꯥꯏꯕꯒꯤ ꯋꯥꯈꯜ ꯂꯩꯇꯦ꯫ ꯏꯀꯥꯏꯔꯤꯕꯗꯤ ꯃꯈꯥ ꯊꯥꯕ ꯑꯉꯥꯡꯒ ꯅꯨꯡꯁꯤꯅꯕꯗꯨꯒꯤ ꯂꯩꯅꯔꯤꯕ ꯃꯔꯤꯗꯨꯅꯤ꯫ ꯍꯥꯟꯅ ꯁꯛ ꯁꯨꯈꯪ ꯈꯪꯅꯗꯅ ꯂꯥꯛꯄ ꯃꯤꯁꯛ ꯑꯣꯏꯔꯗꯤ ꯐꯕ, ꯑꯗꯨꯕꯨ ꯑꯅꯤꯃꯛꯇꯣ ꯖꯨꯅꯤꯌꯔ ꯉꯥꯛꯇꯅꯤ ꯃꯥꯒꯤꯗꯤ꯫ ꯑꯗꯨꯅ ꯃꯥꯅ ꯑꯍꯜ ꯏꯑꯣꯏ ꯑꯣꯏꯅ ꯑꯉꯥꯡꯗꯨꯒ ꯅꯨꯡꯁꯤꯅꯁꯜꯂꯦ ꯍꯥꯏꯅ ꯃꯁꯥ ꯃꯇꯣꯝꯇ ꯏꯀꯥꯏꯖꯕꯅꯤ꯫ ꯑꯗꯨꯕꯨ ꯑꯅꯤꯗꯨꯗꯤ ꯖꯨꯅꯤꯌꯔꯅꯤ ꯍꯥꯏꯕꯒꯤ ꯂꯤꯆꯠ ꯅꯠꯇ꯭ꯔꯦ꯫ ꯍꯦꯟꯅ ꯃꯈꯣꯏꯅ ꯑꯗꯨꯝ ꯑꯍꯜ ꯁꯥꯈ꯭ꯔꯕꯅꯤ꯫ ꯇꯥꯝꯅꯥꯅ ꯑꯉꯥꯡ ꯇꯥꯍꯟꯈꯤ꯫ ꯀꯤꯌꯔꯗ, ꯋꯥꯉꯥꯡꯗ, ꯁꯉꯥꯡꯗ ꯑꯉꯥꯡ ꯑꯣꯏꯕꯒꯤ ꯄꯦꯟꯐꯥꯠꯂꯣꯏꯗꯧꯕ ꯃꯇꯧ ꯃꯆꯥ ꯑꯃ ꯀꯣꯏꯅꯩ ꯅꯩꯗꯨꯅ ꯊꯤꯕꯗꯁꯨ ꯐꯪꯂꯣꯏ꯫ ꯐꯪꯂꯝꯕ ꯊꯣꯛꯂꯕ ꯇꯥꯝꯅꯥꯁꯨ ꯐꯤꯔꯦꯞꯄꯕꯨ ꯑꯉꯥꯡ ꯑꯣꯏꯕꯒꯤ ꯂꯣꯟꯆꯠ ꯑꯃ ꯌꯥꯎꯏ꯫ ꯍꯩꯅꯗꯦ ꯍꯥꯏꯅ ꯅꯨꯡꯁꯤꯕ ꯀꯩꯁꯨ ꯐꯥꯎꯕ ꯉꯝꯂꯝꯂꯣꯏ꯫ ꯑꯃꯔꯣꯝꯗꯗꯤ ꯆꯍꯤꯗ ꯃꯁꯤꯡ ꯊꯤꯅꯕꯗ ꯑꯉꯥꯡ ꯍꯥꯏꯕꯒꯤ ꯋꯥꯅꯤ꯫ ꯑꯅꯤꯃꯛꯇꯨ ꯃꯦꯆꯔ ꯂꯣꯏꯅ ꯑꯣꯏꯅꯔꯕꯅꯤ꯫ ꯆꯍꯤ 30 ꯄ꯭ꯂꯁ ꯉꯥꯛꯇꯅꯤ꯫ ꯇꯥꯝꯅꯥꯅ ꯆꯍꯤ ꯈꯔ ꯍꯜꯂꯞ ꯂꯩꯕꯒꯤ ꯑꯃꯨꯛꯃꯨꯛ ꯑꯉꯥꯡꯅꯤ ꯍꯥꯏꯅ ꯐꯤꯔꯦꯞꯄꯗ ꯆꯩꯕ ꯉꯥꯡꯕ ꯇꯧꯖꯕꯅꯤ꯫ ꯐꯤꯔꯦꯞꯄꯒꯤ ꯉꯛꯁꯝꯗ ꯎꯞꯆꯤꯜꯂꯤꯕ ꯕꯦꯒꯇꯨ ꯎꯔꯛꯄꯗ ꯇꯥꯝꯅꯥ ꯑꯦꯔꯣꯟꯗ ꯑꯣꯏꯅ ꯐꯠ ꯌꯦꯡꯉꯤ꯫ ꯅꯣꯛꯅꯈꯤꯗ꯭ꯔꯥ ꯏꯀꯥꯏꯈꯤ꯫ ꯃꯈꯣꯜ ꯊꯣꯛꯅ ꯕꯦꯒꯇꯣ ꯉꯛꯁꯝꯗꯒꯤ ꯍꯨꯠꯇꯣꯛꯑꯣ ꯍꯥꯏꯕꯁꯨ ꯉꯝꯗ꯭ꯔꯦ꯫ ꯑꯩ ꯄꯥꯏꯖꯔꯒꯦ ꯍꯥꯏꯅ ꯍꯪꯕꯁꯨ ꯉꯝꯈꯤꯗ꯭ꯔꯦ꯫ ꯐꯣꯟ ꯄꯨꯊꯣꯛꯂꯒ ꯃꯈꯨꯠ ꯑꯅꯤ ꯆꯪꯗꯨꯅ ꯇꯥꯏꯄꯤꯡ ꯇꯧꯏ꯫ "ꯕꯦꯒꯇꯣ ꯄꯤꯔꯛꯑꯣ꯫" ꯐꯤꯔꯦꯞꯄꯁꯨ ꯅꯣꯇꯤꯐꯤꯀꯦꯁꯟ ꯇꯣꯟꯗꯣ ꯊꯧꯁꯥꯗꯕ ꯇꯧꯗꯦ꯫ ꯐꯠ ꯑꯗꯨꯝ ꯌꯦꯡꯉꯤ ꯈꯨꯗꯛꯇ꯫ "ꯍꯣꯔꯦꯟ ꯀꯨꯝꯕꯗ ꯂꯧꯔꯁꯨ ꯌꯥꯕꯁꯤꯗ꯫" ꯑꯦꯔꯣꯟꯅ ꯎꯔꯒ ꯅꯣꯛꯅꯈꯤꯕ ꯇꯥꯔꯦ꯫ "ꯎꯁꯅꯨ ꯀꯩꯗꯧꯔꯒꯦ? ꯕꯦꯒꯁꯤꯕꯨ ꯅꯨꯄꯥꯅ ꯁꯣꯛꯄ ꯊꯦꯡꯕ ꯌꯥꯗꯕ ꯄꯣꯠꯂꯣ? ꯅꯨꯡꯁꯤꯕ ꯅꯨꯄꯤꯒꯤꯕꯨ ꯀꯩꯅꯣ? ꯕꯦꯒ ꯇꯣꯛꯈ꯭ꯔꯣ꯫ ꯅꯪ ꯐꯥꯎ ꯅꯈꯣꯡꯅ ꯆꯠꯍꯟꯕ ꯄꯥꯝꯃꯨꯗꯅ ꯊꯥꯡꯉ ꯄꯨꯁꯤꯔ ꯈꯜꯂꯀꯥꯟꯁꯤꯗ꯫" "ꯅꯪ ꯏꯀꯥꯏꯗ꯭ꯔꯁꯨ ꯑꯩ ꯏꯀꯥꯏ꯫ ꯑꯩꯉꯣꯟꯗ ꯅꯣꯛꯁꯤꯜꯂꯛꯀꯅꯤ꯫ ꯅꯪꯉꯣꯟꯗ ꯅꯣꯛꯁꯤꯟꯕꯗꯤ ꯉꯝꯃꯣꯏ꯫" "ꯅꯣꯛꯑꯣꯏꯕ꯫ ꯄ꯭ꯂꯤꯖ꯫" "ꯄ꯭ꯂꯤꯖꯇꯨ ꯍꯥꯏꯅꯨ꯫ ꯃꯔꯤ ꯌꯥꯝ ꯂꯥꯞꯅꯕ ꯃꯥꯜꯂꯦ꯫ ꯅꯛꯅꯕ ꯃꯔꯤꯅꯤ ꯍꯥꯏꯅ ꯉꯁꯥꯏ ꯑꯩꯅ ꯇꯥꯈ꯭ꯔꯕ ꯅꯠꯇ꯭ꯔꯣ? ꯌꯥꯝ ꯊꯨꯅ ꯀꯥꯎꯒꯟꯗꯣꯏ ꯑꯣꯏꯗꯤ ꯀꯥꯎꯗꯅꯕ ꯊꯕꯛ ꯇꯧꯔꯛꯀꯅꯤ꯫" "ꯋꯥꯀꯣꯏ ꯁꯨꯅꯨ, ꯄꯤꯔꯛꯑꯣ ꯁꯠ꯫" ꯑꯃꯨꯛꯁꯨ ꯊꯥꯖꯤꯜꯂꯛꯏ꯫ "ꯄꯤꯔꯛꯑꯣ ꯍꯥꯏꯕ꯫" ꯉꯛꯁꯝꯗꯩ ꯕꯦꯒꯇꯨ ꯂꯧꯊꯣꯛꯑꯒ ꯇꯥꯝꯅꯥꯗ ꯃꯈꯨꯠ ꯅꯥꯝꯃꯅ ꯂꯥꯟꯁꯤꯜꯂꯤ꯫ ꯌꯥꯝ ꯊꯨꯅ ꯐꯠ ꯂꯧꯁꯤꯟꯈ꯭ꯔꯦ꯫ ꯕꯦꯒꯀꯤ ꯆꯦꯟ ꯍꯥꯡꯂꯒ ꯃꯅꯨꯡꯗꯒꯤ ꯔꯨꯃꯥꯜꯗꯨꯁꯨ ꯂꯧꯊꯣꯛꯏ꯫ ꯄꯥꯏꯔꯝꯕ ꯔꯨꯃꯥꯜꯗꯨꯁꯨ ꯐꯤꯔꯦꯞꯄꯒꯤ ꯔꯨꯃꯥꯜꯅꯤ꯫ ꯃꯁꯥꯒꯤ ꯔꯨꯃꯥꯜ ꯄꯥꯏꯕ ꯀꯥꯎꯗꯨꯅ ꯅꯨꯄꯥꯗꯨꯅ ꯄꯤꯔꯛꯈꯤꯕ ꯔꯨꯃꯥꯜꯗꯣ ꯁꯨꯝ ꯁꯤꯖꯤꯟꯅꯗꯨꯅ ꯂꯩꯔꯕꯅꯤ꯫ ꯐꯤꯔꯦꯞꯄꯒꯤ ꯔꯨꯃꯥꯜꯗꯨꯅ ꯍꯦꯟꯅ ꯍꯨꯃꯥꯡ ꯇꯩꯊꯣꯛꯄꯗ ꯆꯨꯞꯁꯤꯟꯕ꯭ꯔꯥ? ꯅꯥꯇꯣꯟ ꯃꯦꯟꯕꯗ ꯅꯨꯡꯁꯤꯕ ꯃꯅꯝ ꯑꯦꯛꯁꯇ꯭ꯔꯥ ꯑꯃ ꯊꯥꯗꯣꯔꯛꯄ꯭ꯔꯥ? ꯅꯠꯇ꯭ꯔꯒꯅ ꯀꯥ ꯍꯦꯟꯕ ꯑꯦꯅꯔꯖꯤ ꯊꯥꯗꯣꯛꯄ ꯍꯤꯗꯥꯛ ꯑꯃ ꯌꯥꯎꯕ꯭ꯔꯥ? ꯌꯥꯝꯅ ꯆꯥꯟꯅꯖꯔꯨꯔꯦ, ꯌꯥꯝꯅ ꯄꯥꯝꯃꯨꯖꯔꯨꯔꯦ꯫ ꯃꯁꯥꯒꯤ ꯃꯄꯣꯠ ꯃꯔꯜꯕꯨꯗꯤ ꯐꯤꯔꯦꯞꯄꯅ ꯄꯤꯔꯛꯄ ꯈꯨꯗꯤꯡꯃꯛꯅ ꯍꯦꯟꯅ ꯄꯥꯝꯖꯕꯤ ꯑꯣꯏꯈ꯭ꯔꯦ꯫ ꯑꯦꯔꯣꯟꯅ ꯑꯆꯤꯛꯄ ꯊꯨꯒꯥꯏꯔꯛꯏ꯫ "ꯀꯥꯏ ꯀꯥꯏ ꯀꯣꯏꯊꯔꯨꯔꯒꯦ?" ꯐꯤꯔꯦꯞꯄꯅ, "ꯈꯔ ꯊꯦꯡꯗꯣꯛꯈ꯭ꯔꯃꯤꯅ ꯌꯥꯝ ꯀꯣꯏꯔꯛꯇ꯭ꯔꯦ꯫" ꯇꯥꯝꯅꯥꯗ ꯑꯦꯔꯣꯟꯅ, "ꯇꯥꯝꯅꯥ, ꯋꯥꯕ꯭ꯔꯣ?" "ꯋꯥꯗꯦꯗ꯫" ꯁꯤ ꯍꯥꯏꯗꯨꯅ ꯇꯨꯃꯤꯟ ꯂꯩꯈ꯭ꯔꯦ꯫ ꯏꯀꯣꯏ ꯀꯣꯏꯅꯕꯅꯤꯅ ꯇꯥꯟꯅꯅꯁꯨ ꯃꯈꯥ ꯇꯥꯅ ꯋꯥꯔꯤ ꯁꯥꯡꯊꯕ ꯍꯩꯈꯤꯗ꯭ꯔꯦ꯫ ꯑꯦꯔꯣꯟꯅꯁꯨ ꯐꯥꯔꯁ ꯗꯦꯅꯤ ꯀꯌꯥ ꯀ꯭ꯂꯣꯁ ꯑꯣꯏꯅ ꯄꯨꯟꯕꯃꯛꯁꯨ ꯑꯣꯏꯗ꯭ꯔꯤꯕꯒ ꯏꯀꯥꯏꯈ꯭ꯔꯅꯤ ꯈꯜꯂꯗꯨꯅ ꯋꯥ ꯀꯌꯥ ꯉꯥꯡꯁꯤꯟꯕꯁꯨ ꯇꯧꯗ꯭ꯔꯦ꯫ ꯃꯩꯁꯅꯥꯝ ꯂꯥꯏꯔꯛ ꯍꯥꯏꯖꯤꯟꯗꯨꯅ ꯇꯥꯝꯅꯥꯒꯤ ꯒꯦꯠ ꯃꯄꯥ ꯆꯞ ꯆꯥꯅ ꯈꯥꯝꯃꯤ꯫ ꯐꯤꯔꯦꯞꯄ ꯍꯥꯟꯅ ꯀꯨꯝꯊꯔꯒ ꯇꯥꯝꯅꯥꯒꯤ ꯊꯣꯡ ꯍꯥꯡꯉꯛꯂꯦ꯫ ꯁꯦꯕꯥꯗꯣ ꯑꯗꯨꯛꯀꯤ ꯃꯇꯤꯛ ꯃꯥꯡꯖꯤꯜ ꯊꯥꯅ ꯐꯥꯖꯤꯜꯂꯛꯏ꯫ ꯑꯆꯧꯕ ꯃꯆꯥ ꯑꯃꯠꯇ ꯈꯥꯏꯗ ꯑꯉꯝꯕ ꯃꯇꯦꯡ ꯈꯨꯗꯤꯡꯃꯛ ꯄꯥꯡꯂꯒꯦ ꯍꯥꯏꯕꯒꯤ ꯐꯤꯕꯝꯅꯤ꯫ ꯍꯦꯟꯖꯤꯜꯂꯦ ꯌꯥꯝꯅ ꯍꯥꯏꯕ ꯋꯥꯍꯩ ꯑꯃꯠꯇꯁꯨ ꯇꯥꯝꯅꯥꯒꯤ ꯋꯥꯈꯜꯗ ꯄꯛꯁꯤꯜꯂꯛꯄꯁꯨ ꯉꯝꯈꯤꯗ꯭ꯔꯦ꯫ ꯑꯀꯨꯞꯄ ꯅꯣꯡꯂꯛꯇꯨꯗ ꯀꯨꯝꯊꯔꯛꯄꯒ ꯐꯤꯔꯦꯞꯄꯅ ꯊꯝꯕꯥꯜꯗꯨ ꯄꯤ꯫ "ꯀꯣꯛ ꯆꯤꯛꯏꯗꯣ ꯀ꯭ꯔꯣꯁꯤꯟꯂ ꯄꯦꯔꯥꯁꯤꯇꯥꯃꯣꯜꯂ ꯃꯆꯦꯠ ꯑꯃ ꯆꯥꯁꯤꯜꯂꯣ꯫" ꯉꯁꯥꯏ ꯀꯥꯔ ꯃꯅꯨꯡꯗ ꯇꯥꯝꯅꯥꯅ ꯃꯀꯣꯛ ꯅꯝꯈꯤꯕꯗꯣ ꯎꯈꯤꯕꯅꯤ꯫ ꯃꯉꯣꯟꯗ ꯆꯤꯛꯇꯦ ꯍꯥꯏꯖꯤꯜꯂꯕꯁꯨ ꯆꯤꯛꯑꯝꯒꯅꯤ ꯈꯪꯈꯤ꯫ "ꯍꯣꯏ, ꯆꯪꯈ꯭ꯔꯒꯦ꯫ ꯍꯣꯔꯦꯟ ꯌꯨꯝ ꯌꯧꯕꯒ ꯀꯣꯜ ꯇꯧꯔꯛꯀꯦ꯫ ꯅꯪ ꯋꯥꯔꯗ꯭ꯔꯥ, ꯄꯣꯊꯥꯅꯤꯡꯒꯗ꯭ꯔꯥ? ꯍꯌꯦꯡ ꯑꯣꯏꯅ ꯇꯧꯔꯛꯎꯔꯥ?" ꯇꯥꯝꯅꯥ ꯏꯀꯥꯏꯔꯗꯨꯅ, "ꯀꯣꯟꯅ ꯍꯥꯏꯅꯔꯁꯤ, ꯆꯠꯈ꯭ꯔꯣ꯫" ꯐꯤꯔꯦꯞꯄ ꯂꯨꯈꯝ ꯍꯥꯏꯔꯞ ꯅꯥꯜꯂꯒ, "ꯑꯣꯀꯦ, ꯆꯪꯉꯣꯀꯣ ꯑꯗꯨꯗꯤ꯫" "ꯍꯣꯏ, ꯅꯣꯏꯁꯨ ꯐꯖꯅ ꯆꯠꯂꯣ꯫" ꯑꯦꯔꯣꯟꯗꯁꯨ ꯆꯪꯉꯒꯦ ꯍꯥꯏꯔꯝꯂꯒ ꯒꯦꯠ ꯃꯅꯨꯡꯗ ꯆꯦꯟꯁꯤꯟꯈ꯭ꯔꯦ꯫ ꯐꯤꯔꯦꯞꯄꯒ ꯑꯦꯔꯣꯟꯒꯅ ꯒꯥꯔꯤ ꯃꯃꯥꯏ ꯂꯩꯗꯨꯅ ꯊꯧꯗꯣꯛꯈꯤꯕꯗꯣ ꯉꯁꯥꯏꯗꯒꯤ ꯂꯥꯞꯇꯛꯅ ꯆꯪꯈꯣꯟꯕ ꯌꯦꯡꯗꯨꯅ ꯂꯩꯔꯤꯕꯅꯤ꯫ ꯅꯛꯅ ꯂꯦꯞꯄꯒ ꯑꯀꯨꯞꯄ ꯅꯣꯡꯂꯛꯇ ꯖꯨ ꯖꯨ ꯋꯥꯔꯤ ꯁꯥꯟꯅꯈꯤꯕ ꯃꯤꯀꯨꯞꯇ ꯇꯥꯝꯅꯥꯒꯤ ꯃꯥꯏꯊꯣꯡꯗ ꯏꯀꯥꯏ ꯅꯨꯡꯁꯤ ꯌꯥꯅꯕꯒꯤ ꯑꯇꯥꯡꯕ ꯃꯤꯅꯣꯛ ꯈꯨꯗꯤꯡꯃꯛ ꯃꯃꯤꯠꯁꯤꯡꯅ ꯂꯣꯏꯅꯃꯛ ꯌꯦꯡꯂꯨꯔꯦ꯫ ꯃꯣꯏꯔꯥꯡꯁꯨ ꯌꯧꯔꯨꯔꯦ꯫ ꯊꯤꯕ ꯐꯪꯗ ꯍꯜꯂꯛꯇꯨꯅ ꯇꯥꯝꯅꯥꯒꯤ ꯌꯨꯝ ꯃꯅꯨꯡꯗꯁꯨ ꯆꯪꯂꯨꯔꯦ꯫ ꯂꯩꯔꯝꯗ꯭ꯔꯕꯗ ꯍꯜꯂꯛꯇ꯭ꯔꯤ ꯈꯪꯗꯨꯅ ꯌꯦꯡꯗꯒꯤ ꯌꯦꯡꯂꯒꯦ ꯈꯟꯅ ꯉꯁꯥꯏꯗꯒꯤꯁꯨ ꯉꯥꯏꯈꯤꯕꯅꯤ꯫ ꯉꯥꯏꯔꯨꯔꯤꯕꯗꯣ ꯉꯥꯏꯔꯝꯗ꯭ꯔꯁꯨ ꯐꯔꯝꯕꯅꯤ ꯍꯥꯏꯅ ꯃꯄꯨꯛꯅꯤꯡꯗ ꯈꯜꯂꯛꯏ꯫ ꯊꯃꯣꯏ ꯀꯥꯏꯅꯕ ꯉꯥꯏꯕꯒ ꯆꯞ ꯃꯥꯟꯅꯈ꯭ꯔꯦ꯫ ꯊꯃꯣꯏ ꯃꯅꯨꯡꯗ ꯇꯥꯝꯅꯥꯕꯨꯁꯨ ꯁꯥꯎꯏ꯫ ꯑꯃꯨꯛꯀ ꯍꯦꯟꯅ ꯃꯄꯥꯜ ꯊꯣꯛꯅ ꯁꯥꯎꯔꯤꯕꯅ ꯐꯤꯔꯦꯞꯄ ꯃꯥꯕꯨꯅꯤ꯫ ꯑꯁꯨꯛ ꯀꯨꯏꯕꯗ ꯃꯥꯅ ꯃꯥꯡꯂꯨꯔꯤꯕ ꯃꯇꯝꯁꯦ ꯐꯥꯒꯤ ꯍꯥꯏꯅ ꯃꯈꯣꯜ ꯊꯣꯛꯅ ꯇꯥꯝꯅꯥꯗ ꯄꯦꯟꯅꯁꯨ ꯆꯩꯅꯤꯡꯏ꯫ ꯑꯗꯨꯕꯨ ꯆꯩꯔꯨꯕꯗ ꯃꯥꯒꯤ ꯃꯥꯡꯈꯤꯕ ꯃꯇꯝ ꯈꯨꯗꯤꯡꯃꯛꯇꯨꯒꯤ ꯑꯋꯥꯃꯜ ꯍꯥꯞꯄꯤꯔꯛꯀꯅꯤ ꯍꯥꯏꯕꯁꯨ ꯊꯥꯖꯗ꯭ꯔꯦ꯫ ꯆꯪꯈꯣꯟꯕ ꯒꯥꯔꯤ ꯃꯃꯥꯏ ꯂꯩꯗꯨꯅ ꯍꯜꯂꯛꯂꯦ꯫ ꯃꯁꯥꯗꯨ ꯁꯥꯎꯅꯤꯡꯕ ꯍꯦꯟꯃꯟꯕꯅ ꯅꯤꯛꯂꯛꯏ꯫ ꯁ꯭ꯇꯤꯌꯥꯔꯤꯡ ꯄꯥꯏꯕ ꯉꯝꯗ꯭ꯔꯗꯨꯅ ꯉꯥꯏꯍꯥꯛ ꯈꯥꯝꯃꯤ꯫ ꯄꯨꯡꯁꯨ 8 ꯇꯥꯁꯤꯜꯂꯛꯄꯒ ꯅꯣꯡ ꯆꯤꯡꯒꯤ ꯐꯤꯕꯝꯅꯒ ꯐꯠꯇꯕꯒ ꯃꯨꯛꯇꯥꯁꯅꯥ ꯃꯆꯥꯗ ꯀꯣꯜ ꯇꯧꯁꯤꯜꯂꯛꯏ꯫ ꯆꯪꯈꯣꯟ ꯃꯃꯥꯏ ꯊꯣꯡ ꯁꯦꯝꯃꯤ꯫ ꯃꯁꯥꯐꯥꯎ ꯁꯦꯝꯖꯔꯒ ꯀꯣꯜꯗꯨ ꯄꯤꯛ ꯑꯞ ꯇꯧꯏ꯫ ꯃꯥꯅ ꯍꯦꯛ ꯄꯥꯏꯈꯠꯄꯒ ꯃꯄꯥꯅ ꯍꯪꯉꯛꯏ, "ꯀꯥꯏ ꯌꯧꯔꯛꯑꯒꯦ? ꯆꯥꯛ ꯆꯥꯅꯗꯧꯔꯦꯅꯦ꯫" "ꯄꯥꯕꯨꯡꯍꯣꯏ ꯆꯥꯊꯣꯛꯑꯝꯃꯣ, ꯑꯩ ꯈꯔ ꯇꯞꯄꯛꯑꯅꯤ꯫" "ꯀꯥꯏꯗ ꯂꯩꯔꯤꯅꯣ?" ꯆꯪꯈꯣꯟꯕ ꯈꯣꯟꯖꯦꯜ ꯐꯥꯖꯤꯜꯂꯒ, "ꯈꯣꯌꯥꯊꯣꯡꯗ꯫" ꯊꯕꯛ ꯃꯐꯝ ꯅꯠꯇꯦ, ꯊꯥꯡꯃꯩꯕꯟ ꯂꯥꯏꯟꯗ ꯆꯠꯂꯨꯕ ꯑꯣꯏꯔꯝꯒꯅꯤ꯫ ꯃꯆꯥ ꯑꯍꯜꯗꯨꯅ ꯈꯖꯤꯛ ꯈꯔ ꯎꯠꯂꯛꯂꯤꯕ ꯂꯥꯏꯑꯣꯡ ꯑꯗꯨꯃꯁꯨ ꯈꯪꯕꯅ ꯇꯞꯊꯕ ꯈꯣꯟꯖꯦꯜꯗ, "ꯌꯨꯝꯗ ꯐꯖꯅ ꯍꯜꯂꯣ, ꯆꯥꯛ ꯆꯥꯗꯕꯤ ꯑꯩꯈꯣꯏ ꯅꯪꯕꯨ ꯉꯥꯏꯔꯤ꯫" ꯆꯪꯈꯣꯟꯕ ꯑꯉꯥꯡ ꯃꯆꯥꯒꯨꯝꯅ ꯃꯄꯥꯗ ꯈꯣꯟꯖꯦꯜ ꯅꯤꯛꯇꯨꯅ ꯋꯥꯀꯠꯆꯩ, "ꯄꯥꯕꯨꯡ, ꯑꯩ ꯆꯥꯛ ꯃꯌꯥꯝ ꯄꯨꯟꯅ ꯆꯥꯕꯗ ꯌꯥꯎꯔꯔꯣꯏ꯫ ꯃꯌꯥꯝꯅ ꯎꯔꯒ ꯑꯩ ꯆꯤꯡꯅꯈꯤꯅꯤ꯫ ꯑꯩ ꯇꯥꯝꯅꯥꯏ ꯃꯅꯥꯛ ꯆꯠꯂꯨꯕꯅꯤ꯫" ꯍꯥꯏꯔꯒ ꯈꯣꯟꯖꯦꯜꯁꯨ ꯐꯥꯖꯤꯜꯂꯒ, "ꯆꯠꯂꯝꯗ꯭ꯔꯕꯁꯨ ꯐꯔꯝꯕꯅꯤ, ꯄꯨꯝꯅꯃꯛ ꯈꯪꯗ ꯎꯗꯕ ꯁꯥꯗꯨꯅ ꯂꯩꯔꯝꯕꯅ꯫" ꯃꯈꯣꯜ ꯊꯣꯛꯍꯟꯗ ꯁꯣꯔꯗꯨ ꯇꯞꯊꯅ ꯍꯣꯟꯊꯔꯒ ꯊꯃꯣꯏ ꯃꯅꯨꯡꯗ ꯐꯥꯎꯔꯛꯂꯤꯕ ꯑꯈꯥꯕ, ꯑꯊꯨꯞꯄ, ꯀꯜꯂꯛꯄ, ꯈꯝꯕꯟꯕ ꯄꯨꯝꯅꯃꯛ ꯐꯥꯖꯤꯟꯕ ꯂꯥꯛꯁꯤꯟꯅꯕ ꯍꯣꯠꯅꯔꯛꯏ꯫ ꯃꯤꯉꯝꯖꯗꯕꯒ ꯏꯪꯗ ꯇꯞꯆꯕꯒ ꯃꯆꯥꯗꯨꯅ ꯃꯁꯨꯡ ꯃꯃꯥꯟꯅꯕ ꯑꯃꯒꯨꯝ ꯑꯁꯨꯝꯅ ꯑꯃꯨꯛꯇ ꯎꯈꯤꯗ꯭ꯔꯤꯕ ꯃꯑꯣꯡꯗ ꯎꯍꯟ ꯈꯪꯍꯜꯂꯛꯂꯕꯗ ꯃꯨꯛꯇꯥꯁꯅꯥꯁꯨ ꯅꯨꯡꯁꯥ ꯊꯤꯔꯦ꯫ ꯌꯨꯝꯗꯗꯤ ꯌꯧꯔꯛꯅꯕ ꯃꯈꯥ ꯇꯥꯅ ꯋꯥ ꯈꯟꯅꯕ ꯄꯥꯝꯗꯨꯅ ꯇꯞꯅ ꯊꯦꯝꯖꯤꯜꯂꯛꯏ꯫ "ꯄꯥꯕꯨꯡ ꯄꯥꯎ ꯂꯣꯏꯅ ꯇꯥꯔꯦ꯫ ꯌꯨꯝꯗ ꯍꯜꯂꯣ꯫ ꯄꯥꯕꯨꯡꯒ ꯋꯥꯔꯤ ꯁꯥꯁꯤ꯫ ꯅꯪꯒꯤ ꯃꯥꯡꯈꯤꯕ ꯃꯇꯝ ꯃꯌꯥꯝꯗꯣ ꯂꯦꯝꯅ ꯃꯥꯡꯕ ꯌꯥꯕ꯭ꯔꯣ? ꯑꯩ ꯂꯩꯔꯤ, ꯌꯨꯝꯗ ꯍꯜꯂꯣ꯫ ꯅꯨꯄꯥ ꯃꯥꯟꯗꯕ ꯇꯧꯒꯅꯨꯀꯣ꯫ ꯂꯥꯛꯑꯣ, ꯂꯥꯛꯑꯣ, ꯍꯜꯂꯣ꯫" ꯆꯪꯈꯣꯟꯕ ꯃꯄꯤ ꯇꯩꯊꯣꯛꯂꯒ, "ꯍꯣꯏ ꯄꯥꯕꯨꯡ꯫" ꯀꯥꯔꯗꯨꯗ ꯌꯥꯎꯕ ꯏꯁꯤꯡ ꯕꯣꯇꯜꯗꯣ ꯃꯈꯨꯠꯅ ꯇꯞꯅ ꯍꯥꯡꯂꯒ ꯊꯛꯆꯤꯜꯂꯤ꯫ ꯃꯁꯥꯗꯣ ꯈꯔ ꯐꯥꯊꯖꯔꯦ꯫ ꯃꯄꯨꯡ ꯐꯥꯅ ꯐꯥꯕ ꯉꯝꯗ꯭ꯔꯕꯁꯨ ꯒꯥꯔꯤꯗꯨꯁꯨ ꯊꯧꯕ ꯍꯧꯔꯛꯂꯦ꯫ ꯃꯁꯥꯗꯨꯗꯤ ꯉꯁꯥꯏ ꯎꯈꯤꯕꯗꯣ ꯅꯤꯡꯁꯤꯡ ꯅꯤꯡꯁꯤꯡ ꯈꯣꯏꯗꯧ ꯁꯥꯎꯒꯠꯇꯨꯅ ꯂꯩꯈ꯭ꯔꯦ꯫ ꯅꯨꯄꯥꯗꯣ ꯍꯧꯖꯤꯛꯁꯨ ꯅꯣꯡꯂꯛꯇꯨꯗ ꯃꯣꯏꯔꯥꯡ ꯄꯥꯔꯀꯤꯡ ꯃꯐꯝꯗꯨꯗ ꯂꯩꯔꯤ꯫ ꯃꯁꯥꯗꯨ ꯇꯧꯐꯝ ꯈꯪꯗꯦ꯫ ꯁꯥꯎꯅꯤꯡꯕꯅ ꯐꯤꯔꯦꯞꯄꯒꯤ ꯚꯔꯥ ꯌꯨꯝꯗ ꯍꯨꯠꯆꯤꯜꯂꯒ ꯆꯪꯗꯨꯅ ꯍꯥꯠꯂꯨꯔꯁꯤꯔꯥ ꯍꯥꯏꯕ ꯐꯥꯎ ꯈꯜꯂꯨꯔꯦ꯫ ꯈꯣꯏꯔꯥꯡ ꯈꯣꯏꯁꯥꯎꯅꯕꯅ ꯂꯨꯈꯝꯗꯨꯗꯁꯨ ꯇꯠꯈꯩ ꯍꯦꯛ ꯈꯣꯠꯂꯤ ꯃꯈꯨꯠꯇꯨꯅ꯫ ꯃꯥꯒꯤ ꯕꯣꯁꯇꯨꯗ ꯄꯤꯔꯨꯗꯧꯕ ꯄꯥꯎꯗꯨꯅꯤ ꯍꯧꯖꯤꯛ ꯃꯥꯅ ꯃꯊꯥ ꯁꯥꯔꯤꯕ꯫ ꯄꯥꯎ ꯄꯤꯕ ꯈꯨꯗꯤꯡꯒꯤ ꯇꯥꯊꯤꯕ ꯋꯥꯉꯥꯡ, ꯐꯨꯕꯤꯔꯛꯄ ꯈꯨꯐꯨ ꯑꯗꯨ ꯍꯦꯟꯅ ꯍꯦꯟꯅ ꯃꯈ꯭ꯌꯥꯠ ꯆꯤꯛꯏ꯫ ꯍꯧꯖꯤꯛꯁꯨ ꯀꯣꯜ ꯇꯧꯁꯤꯜꯂꯛꯏ꯫ ꯇ꯭ꯔꯤꯠ ꯇ꯭ꯔꯤꯠ ꯍꯥꯏꯅ ꯈꯤꯡꯉꯛꯄꯗꯨꯁꯨ ꯄꯥꯏꯕ ꯀꯤꯔꯦ꯫ ꯄꯥꯏꯗꯕꯁꯨ ꯌꯥꯔꯣꯏꯗꯧꯔꯤ꯫ ꯏꯇꯟ ꯇꯟꯅ ꯄꯥꯏꯈꯠꯄꯒ ꯂꯥꯎꯔꯛꯏ ꯐꯣꯟꯗꯨꯗ ꯐꯥꯎꯅ, "ꯅꯨꯡꯉꯥꯏꯕ ꯄꯥꯎ ꯀꯗꯥꯏ? ꯀꯗꯥꯏꯗꯅꯣ ꯅꯪꯒꯤ ꯅꯨꯡꯉꯥꯏꯕ ꯄꯥꯎꯁꯦ? ꯐꯔꯛ ꯈꯤꯇꯪ ꯇꯥꯈ꯭ꯔꯦ꯫ ꯉꯁꯤꯒꯤ ꯅꯨꯃꯤꯠꯇ ꯅꯨꯡꯉꯥꯏꯕ ꯄꯥꯎ ꯑꯃ ꯍꯦꯛ ꯑꯩꯅ ꯇꯥꯕ ꯐꯪꯗ꯭ꯔꯕ, ꯅꯪ ꯅꯨꯡꯉꯥꯏꯅꯤ꯫ ꯅꯪ ꯑꯣꯏꯅ ꯀꯥꯞꯊꯣꯛꯀꯗꯕꯅꯤ" ꯍꯥꯏꯔꯒ ꯀꯛꯈ꯭ꯔ ꯃꯥꯜꯂꯦ꯫ ꯅꯨꯄꯥꯗꯨ ꯅꯥꯀꯣꯡꯗꯒꯤ ꯐꯣꯟꯗꯨ ꯊꯥꯡꯊꯩ꯫ ꯁꯥꯎꯅꯤꯡꯕ ꯍꯦꯟꯃꯟꯈꯤꯕꯅ ꯃꯈꯣꯡꯅ ꯐꯤꯔꯤꯞꯄꯒꯤ ꯚꯔꯥ ꯃꯥꯏꯀꯩ ꯇꯝꯅ ꯆꯠꯄ ꯍꯧꯈꯤ꯫ ꯊꯕꯛ ꯑꯃ ꯁꯤꯟꯅꯔꯛꯄꯗꯨ ꯃꯥꯕꯨ ꯂꯣꯏꯕ ꯃꯄꯨꯗꯨꯅ ꯍꯔꯥꯎꯅ ꯃꯅꯥ ꯄꯤꯔꯛꯄꯗꯨ ꯃꯥꯅꯁꯨ ꯄꯥꯝꯂꯨꯔꯦ꯫ ꯍꯟꯗꯛꯇꯤ ꯍꯟꯖꯤꯟ ꯍꯟꯖꯤꯟ ꯅꯨꯡꯉꯥꯏꯕ ꯄꯥꯎ ꯇꯥꯕ ꯐꯪꯍꯟꯗꯦ ꯍꯥꯏꯅ ꯃꯄꯨꯗꯨꯅ ꯁꯥꯎꯈꯤꯕꯅꯤ꯫ ꯄꯦꯟꯗ꯭ꯔꯤꯕ ꯑꯗꯨ ꯃꯅꯤꯡꯇꯗꯤ ꯊꯨꯡꯍꯜꯂꯨꯔꯒꯦ ꯈꯟꯗꯨꯅ ꯃꯈꯨꯠꯇ ꯄꯥꯏꯔꯤꯕ ꯅꯣꯡꯃꯩ ꯑꯗꯣ ꯆꯦꯠꯅ ꯄꯥꯏꯁꯤꯜꯂꯒ ꯐꯤꯔꯦꯞꯄꯒꯤ ꯌꯨꯝ ꯃꯥꯏꯀꯩ ꯄꯥꯡꯈ꯭ꯔꯦ꯫ ꯀꯔꯤꯕꯨ ꯊꯣꯛꯂꯒꯗꯕ, ꯀꯩ ꯄꯥꯎꯅꯣ ꯍꯌꯦꯡ ꯇꯥꯒꯗꯧꯔꯤꯕ? ꯊꯦꯡꯂꯕ ꯉꯁꯤꯒꯤ ꯑꯍꯤꯡꯗ ꯀꯜꯂꯕ ꯅꯣꯡꯖꯨꯂꯛꯇ ꯇꯥꯍꯩꯗꯕ ꯄꯥꯎ, ꯊꯣꯛꯍꯩꯗꯕ ꯊꯧꯗꯣꯛ ꯑꯃ ꯊꯣꯛꯂꯒꯗ꯭ꯔꯥ? ꯈꯜꯂꯨꯕꯗ ꯇꯨ ꯆꯨꯡꯉꯤ, ꯂꯥꯝꯁꯤꯜꯂꯨꯕꯗ ꯑꯀꯤꯕꯅ ꯄꯤꯛ ꯊꯜꯂꯤ꯫ ꯈꯪꯖꯗ꯭ꯔꯤ, ꯑꯅꯤꯗꯨꯗꯤ ꯁꯪꯁꯥꯔ ꯑꯃꯗꯅꯤ, ꯐꯠꯇꯕ ꯁꯃꯤꯜ ꯑꯃꯠꯇꯁꯨ ꯐꯪꯕ ꯀꯧꯕ ꯂꯩꯇ꯭ꯔꯤ꯫ ꯇꯥꯝꯅꯥꯁꯨ ꯗ꯭ꯔꯦꯁ ꯍꯣꯡꯕ ꯂꯣꯏꯈ꯭ꯔꯦ꯫ ꯐꯃꯨꯡ ꯃꯆꯤꯗꯨꯗ ꯒꯤꯠ ꯐꯝꯊꯩ꯫ ꯍꯦꯛꯂꯛꯄ ꯊꯝꯕꯥꯜꯁꯤꯡꯗꯣ ꯂꯤꯛꯂꯤꯒꯤ ꯀꯟꯇꯦꯅꯔ ꯃꯈꯣꯛ ꯑꯁꯥꯡꯕ ꯑꯃꯗ ꯍꯥꯞꯄꯒ ꯇꯒꯠ ꯇꯒꯠ ꯇꯦꯛꯅꯕ ꯊꯝꯈ꯭ꯔꯦ꯫ ꯏꯁꯤꯡ ꯈꯔꯁꯨ ꯍꯩꯕꯤꯔꯒ ꯐꯣꯟꯗꯨꯁꯨ ꯃꯈꯨꯠꯅ ꯆꯦꯠꯅ ꯄꯥꯏꯁꯤꯜꯂꯤ꯫ ꯐꯤꯔꯦꯞꯄ ꯌꯧꯔꯝꯒꯗ꯭ꯔꯥ ꯈꯟꯅ ꯈꯟꯅ ꯐꯃꯨꯡ ꯃꯆꯤꯗ ꯐꯝꯊꯩ꯫ ꯍꯥꯟꯅꯒꯨꯝ ꯐꯠ ꯍꯦꯛ ꯇꯦꯛꯁ ꯑꯃ ꯊꯥꯖꯤꯟꯕꯁꯨ ꯉꯝꯂꯨꯗ꯭ꯔꯦ꯫ ꯃꯁꯥꯗꯨ ꯏꯀꯥꯏꯕ ꯑꯃꯅ ꯏꯈꯥꯝ ꯈꯥꯝꯃꯤ꯫ ꯅꯣꯇꯤꯐꯤꯀꯦꯁꯟ ꯇꯣꯟ ꯂꯥꯛꯄꯗꯨꯗ ꯅꯪꯍꯧꯔꯦ ꯃꯇꯥꯒꯨꯝ ꯍꯥꯊꯨ ꯍꯥꯊꯨ ꯆꯪꯂꯒ ꯌꯦꯡꯉꯤ꯫ "Can I call you?" "Yes." ꯅꯣꯛꯐꯦꯠ ꯇꯧꯗꯨꯅ ꯍꯟꯈꯤ꯫ ꯇꯦꯛꯁꯇꯨꯕꯨ ꯌꯧꯔꯝꯃꯗ꯭ꯔꯥ ꯀꯣꯜ ꯄꯥꯏꯁꯤꯜꯂꯛꯄꯅ ꯍꯥꯜꯂꯤ꯫ ꯐꯤꯔꯦꯞꯄꯒꯨꯝ ꯏꯈꯦꯡ ꯈꯦꯡꯉꯤ ꯅꯝꯕꯔꯗꯨꯁꯨ꯫ ꯃꯇꯣꯝꯇ ꯅꯣꯛꯃꯤ ꯅꯣꯛꯃꯤ ꯇꯧꯖꯔꯒ ꯄꯥꯏꯈꯠꯂꯤ꯫ "ꯋꯥꯕ꯭ꯔꯣ? ꯌꯥꯝ ꯆꯣꯛꯊꯕ꯭ꯔꯥ?" ꯋꯥꯗꯦ ꯍꯥꯏꯔꯃꯛꯇꯗ꯫ "ꯀꯣꯛ ꯆꯤꯛꯄ ꯐꯅꯕ ꯒꯨꯂꯤ ꯊꯤꯜꯂꯛꯀꯦ꯫" "ꯌꯥꯔꯦ, ꯂꯩꯌꯦ꯫ ꯆꯥꯛ ꯆꯥꯕꯒ ꯆꯥꯁꯤꯜꯂꯅꯤ꯫" "ꯑꯗꯨꯗꯤ ꯊꯤꯜꯂꯛꯇ꯭ꯔꯁꯨ ꯌꯥꯔꯅꯤꯀꯣ?" "ꯍꯣꯏ꯫" "ꯀꯩꯅꯣꯝꯗꯤ ꯊꯤꯅꯤꯡꯉꯛꯏ, ꯀꯩꯝꯇ ꯋꯥꯠꯇ꯭ꯔꯕꯣ?" ꯇꯥꯝꯅ ꯈꯪꯍꯧꯗꯅ ꯅꯣꯛꯂꯒ, "ꯊꯦꯡꯉꯦ, ꯊꯤꯜꯂꯛꯑꯅꯨ꯫ ꯌꯨꯝꯗ ꯂꯦꯡꯗꯅ ꯂꯩꯔꯣ꯫ ꯑꯍꯤꯡꯗ ꯁꯣꯔꯣꯛꯁꯦ ꯅꯪꯒꯤ ꯑꯣꯏꯕꯗꯨꯁꯨ ꯇꯧꯔꯅꯨ, ꯑꯩ ꯄꯥꯝꯗꯦ꯫ ꯑꯊꯦꯡ ꯑꯃꯝ ꯍꯥꯏꯁꯤꯗꯤ ꯀꯩ ꯊꯣꯛꯀꯅꯤ ꯇꯝꯕ ꯉꯝꯗꯦ꯫" ꯐꯤꯔꯦꯞꯄ ꯅꯣꯛꯐꯦꯠ ꯇꯧꯈꯤ꯫ ꯇꯥꯝꯅꯥꯁꯨ ꯏꯀꯥꯏꯗꯨꯅ ꯃꯈꯨꯠ ꯑꯣꯏꯅ ꯇꯝꯄꯥꯛꯇ ꯊꯝꯂꯒ ꯈꯨꯖꯤꯟ ꯈꯨꯠꯁꯥ ꯑꯐꯪꯕ ꯃꯁꯦꯜꯗꯣ ꯇꯛꯅꯗꯨꯅ ꯈꯥꯡꯉꯤ꯫ ꯃꯤꯀꯨꯞ ꯑꯃꯅꯤꯒꯤ ꯇꯨꯡꯗ ꯐꯤꯔꯦꯞꯄꯅ ꯈꯣꯟꯖꯦꯜ ꯂꯨꯝꯊꯅ, "ꯃꯇꯤꯛ ꯆꯥꯗꯕ ꯑꯩꯒ ꯈꯪꯅꯕꯗ ꯅꯪꯒꯗꯕ ꯑꯋꯥꯕꯁꯦ ꯉꯁꯤꯗꯒꯤ ꯍꯧꯈ꯭ꯔꯦꯅꯦ꯫ ꯈꯥꯡꯕ ꯉꯝꯂꯣꯏ ꯍꯥꯏꯅ ꯆꯦꯟꯈꯤꯗ꯭ꯔꯥ ꯄꯥꯈꯠꯄ ꯍꯧꯔꯛꯂꯦ꯫" ꯋꯥꯍꯩꯗꯨꯗ ꯈꯔ ꯁꯥꯎꯕꯒꯤ ꯈꯣꯟꯖꯦꯜꯗ, "ꯑꯗꯨꯝꯕꯗꯣ ꯍꯥꯏꯅꯨ ꯍꯥꯏꯈ꯭ꯔꯕ ꯅꯠꯇ꯭ꯔꯣ? ꯅꯪꯒꯤ ꯑꯗꯨꯝꯕ ꯋꯥꯍꯩꯗꯣ ꯑꯩ ꯇꯥꯅꯤꯡꯗꯦ꯫ ꯊꯃꯣꯏꯗ ꯀꯩ ꯃꯈꯜꯒꯤ ꯆꯩꯅꯥꯅꯣ? ꯈꯥꯡꯕ ꯉꯝꯗꯕ ꯑꯃꯅ ꯏꯁꯥ ꯅꯨꯡꯉꯥꯏꯍꯟꯗꯦ꯫" ꯐꯤꯔꯦꯞꯄ ꯅꯣꯛꯐꯦꯠ ꯇꯧꯕ ꯈꯣꯟꯖꯦꯜꯗ, "ꯅꯪꯅꯗꯤ ꯈꯪꯗ꯭ꯔꯤꯕ, ꯅꯪꯅ ꯈꯤꯇꯪ ꯋꯥꯈꯤꯕ ꯎꯔꯒ ꯑꯩꯅ ꯃꯇꯤꯛ ꯆꯥꯗꯕꯒꯤꯅꯤ ꯍꯥꯏꯅ ꯏꯇꯣꯝꯇ ꯃꯔꯥꯜ ꯁꯤꯔꯛꯏ꯫ ꯉꯁꯥꯏꯁꯨ ꯃꯤꯒꯤꯗꯤ ꯒꯥꯔꯤꯗ ꯃꯥꯒꯤ ꯃꯥꯒꯤꯗꯣ ꯅꯨꯡꯁꯤꯠꯄꯨ ꯐꯨꯍꯟꯗꯅ ꯄꯨꯅꯔꯛꯏ꯫ ꯑꯗꯨꯒ ꯑꯩꯒꯤꯅ, ꯑꯩ ꯀꯥꯔ ꯇꯣꯡꯅꯤꯡꯗꯦ, ꯑꯩꯒꯤꯁꯨ ꯀꯥꯔ ꯂꯩ꯫ ꯆꯦꯜꯂꯤꯕ ꯄꯦꯁꯦꯟꯖꯔ ꯒꯥꯔꯤꯁꯤꯡꯁꯦ ꯆꯞ ꯃꯥꯟꯅꯩ, ꯀꯩꯗ ꯈꯦꯠꯅꯒꯦ? ꯑꯔꯩꯕ ꯃꯈꯣꯏꯁꯨ ꯂꯩꯕꯒꯤ ꯇꯣꯡꯖꯕ꯫ ꯑꯩꯈꯣꯏꯁꯨ ꯃꯣꯏꯔꯥꯡ ꯇꯥꯟꯅ ꯈꯣꯡꯅ ꯆꯠꯄ ꯅꯠꯇꯦꯗꯅ꯫ ꯅꯪꯅ ꯋꯥꯈꯤꯕꯗꯨꯅꯤ ꯑꯩꯅ ꯅꯨꯡꯉꯥꯏꯇꯕ꯫ ꯅꯨꯡꯁꯤꯔꯗꯤ ꯅꯨꯡꯁꯤꯔꯤꯕ ꯃꯤꯗꯨꯒꯤ ꯃꯥꯏꯊꯣꯡꯗ ꯇꯥꯕ ꯄꯦꯟꯐꯥꯠꯇꯕ ꯃꯃꯤ ꯑꯃꯒꯤꯁꯨ ꯋꯥꯕ ꯍꯥꯏꯁꯦ ꯃꯁꯥꯅ ꯇꯥꯕꯅꯤ꯫ ꯅꯪꯁꯨ ꯁꯦꯝ ꯐꯥꯎꯕ꯭ꯔꯥ? ꯐꯥꯎꯕꯗꯨꯅꯕꯨ ꯍꯟꯊꯅ ꯋꯥ ꯉꯥꯡꯒꯅꯨ ꯍꯥꯏꯁꯤꯅꯤ꯫ ꯑꯩꯈꯣꯏ ꯅꯍꯥ ꯌꯥꯝ ꯑꯣꯏꯔꯤ꯫ ꯁꯨꯕ ꯅꯣꯝꯕ ꯉꯝꯕꯒꯤ ꯄꯥꯡꯒꯜ ꯌꯥꯎꯗ꯭ꯔꯦ ꯍꯥꯏꯕꯁꯨ ꯅꯠꯇꯦ꯫ ꯀꯩꯒꯤ ꯃꯇꯤꯛ ꯆꯥꯗꯦ ꯍꯥꯏꯅ ꯉꯟꯇꯥꯅ ꯅꯤꯡꯍꯟꯅꯕ ꯄꯣꯛꯏꯅꯣ?" ꯐꯤꯔꯦꯞꯄ ꯑꯃꯨꯛꯁꯨ ꯂꯛꯅꯗꯨꯅ, "ꯍꯣꯏꯗ, ꯇꯣꯂꯣꯞ ꯆꯥꯕꯤ ꯂꯩꯔꯁꯤꯕꯨ ꯑꯩꯒꯤꯗꯤ꯫" ꯅꯣꯛꯄ ꯇꯞꯅ ꯍꯟꯖꯤꯟꯈ꯭ꯔꯒ ꯂꯨꯝꯊꯕ ꯈꯣꯟꯖꯦꯜꯗ ꯈꯪꯍꯜꯂꯛꯏ, "ꯐꯥꯒꯤ ꯁꯨꯝ ꯇꯧꯕꯅꯤ꯫ ꯅꯪꯒꯤ ꯁꯤꯡꯒꯜ ꯄ꯭ꯔꯣꯄꯔꯇꯤꯗ ꯑꯩꯅ ꯃꯤꯇꯥꯗꯨꯅ ꯅꯪꯕꯨ ꯅꯨꯡꯁꯤꯈꯤꯕ ꯅꯠꯇꯦ꯫ ꯃꯈꯥ ꯇꯥꯔꯛꯄꯗꯁꯨ ꯁꯣꯛꯑꯣꯏ꯫ ꯑꯩ ꯅꯨꯄꯥꯅꯤ꯫ ꯅꯨꯄꯥ ꯑꯃꯒꯤ ꯇꯧꯐꯝ ꯊꯣꯛꯄ, ꯂꯧꯐꯝ ꯊꯣꯛꯄ ꯗꯥꯏꯇ ꯂꯧꯒꯅꯤ꯫ ꯋꯥꯔꯦ ꯍꯥꯏꯅ ꯃꯅꯤꯡꯁꯨ ꯍꯜꯂꯣꯏ꯫ ꯇꯝꯅꯥ, ꯅꯪꯗꯤ ꯉꯔꯥꯡ ꯅꯍꯥꯟ ꯈꯛꯇꯅꯤ ꯑꯩꯕꯨ ꯅꯨꯡꯁꯤꯔꯛꯄ꯫ ꯑꯣꯏꯔꯔꯣꯏ, ꯑꯣꯏꯗꯧꯕ ꯃꯥꯟꯗ꯭ꯔꯦ ꯈꯜꯂꯛꯇꯨꯅ ꯃꯃꯥꯏ ꯂꯩꯔꯛꯄꯗ ꯅꯪꯅ ꯑꯩꯒꯤ ꯈꯨꯗꯥꯡ ꯐꯥꯔꯛꯄꯅꯤ꯫ That day I was shocked. ꯋꯥꯍꯩ ꯑꯃꯠꯇ ꯍꯥꯏꯔꯝꯗꯕꯗꯣ ꯑꯩ ꯁꯣꯛ ꯆꯠꯈꯤꯕꯅꯤ꯫ ꯑꯩ ꯔꯤꯑꯦꯛꯁꯟ ꯑꯃꯠꯇ ꯎꯠꯄꯁꯨ ꯍꯩꯈꯤꯗꯦ꯫ ꯇꯁꯦꯡꯅ ꯄꯨꯡꯀꯥꯎ ꯀꯥꯎꯈꯤ꯫" ꯇꯥꯝꯅꯥꯁꯨ ꯑꯊꯣꯠꯄ, ꯑꯇꯞꯄ ꯈꯣꯟꯖꯦꯜꯗ ꯍꯥꯏꯔꯛꯏ, "ꯅꯪꯅ ꯆꯍꯤ ꯀꯌꯥ ꯆꯨꯞꯅ ꯑꯩꯒꯤ ꯊꯃꯣꯏꯗ ꯆꯪꯅꯕ ꯍꯣꯠꯅꯈꯤꯕ ꯃꯌꯥꯝꯗꯣ ꯑꯩꯅ ꯑꯍꯣꯕ ꯃꯈꯨꯟ ꯂꯩꯈꯤꯅꯤ ꯍꯥꯏꯅ ꯄꯥꯈꯠꯈꯤꯕꯅꯤ꯫ ꯀꯟꯅꯁꯨ ꯃꯦꯟꯁꯤꯟꯈꯤꯕꯅꯤ, ꯆꯪꯍꯜꯂꯣꯏ ꯍꯥꯏꯅ꯫ ꯑꯗꯨꯕꯨ ꯀꯔꯝꯕ ꯁꯔꯞꯇ ꯑꯩꯅ ꯅꯪꯒꯤ ꯆꯪꯁꯛꯐꯝ ꯄꯤꯔꯨꯕꯅꯣ? ꯊꯃꯣꯏꯁꯤꯗ ꯅꯪꯒꯤ ꯃꯃꯤꯅ ꯏꯁꯦꯡ ꯁꯦꯡꯅ ꯇꯥꯗꯨꯅ ꯂꯩꯔꯝꯕꯅꯤ꯫ ꯁꯤꯗꯁꯨ ꯅꯠꯇꯅ ꯅꯪꯅ ꯅꯅꯤꯡ ꯇꯧꯅ ꯑꯩꯒꯤ ꯊꯃꯣꯏꯁꯤꯗ ꯅꯨꯡꯁꯤꯕꯒꯤ ꯃꯆꯨꯁꯦ ꯁꯪꯗꯨꯅ ꯂꯩꯔꯝꯕꯅꯤ꯫ ꯅꯨꯡꯁꯤꯕꯒꯤ ꯃꯤꯠꯅ ꯎꯕ ꯐꯪꯗꯕ ꯃꯆꯨꯁꯦ, you know, it's colorful and vibrant. ꯆꯥꯡꯗꯝꯅꯐꯝ ꯂꯩꯇ ꯐꯖꯩ꯫ ꯇꯥꯝꯅ ꯑꯃꯨꯛꯁꯨ, ꯐꯤꯔꯦꯞꯄ, ꯑꯩꯗꯤ ꯌꯥꯝ ꯊꯨꯅ ꯏꯃꯣꯁꯅꯦꯜꯁꯨ ꯑꯣꯏꯒꯟꯕꯅꯤ꯫ ꯇꯨꯡꯗ ꯅꯪꯅ ꯂꯛꯅꯔꯤꯅꯤ ꯍꯥꯏꯅ ꯅꯨꯡꯁꯤꯕꯒꯤ ꯃꯇꯥꯡꯗꯗꯤ ꯑꯩꯉꯣꯟꯗ ꯐꯥꯒꯤ ꯇꯧꯕꯤꯒꯅꯨ꯫ ꯂꯛꯅꯕ ꯀꯟꯕ ꯅꯪꯅ ꯂꯛꯅꯔꯤꯅꯤ ꯍꯥꯏꯅ ꯅꯨꯃꯤꯠ ꯑꯃꯈꯛ ꯅꯪꯒꯤ ꯈꯣꯟꯖꯦꯜ ꯇꯥꯍꯟꯗ ꯂꯣꯠꯈꯤꯕꯗꯨꯁꯨ ꯑꯩ ꯁꯣꯔ ꯍꯣꯟꯕ ꯉꯝꯒꯗꯕ ꯃꯥꯟꯗꯦ꯫ ꯐꯤꯔꯦꯞꯄ ꯈꯣꯟꯖꯦꯜꯗꯨꯅ ꯅꯥꯀꯣꯡ ꯐꯥꯎꯅ ꯇꯥꯔꯛꯄꯗ ꯃꯁꯥꯗꯨ ꯃꯣꯟꯊꯔꯛꯏ꯫ ꯅꯨꯃꯤꯠ ꯆꯨꯞꯄ ꯑꯃ ꯉꯁꯤꯒꯤ ꯃꯃꯤꯠ ꯄꯦꯟꯅ ꯌꯦꯡꯂꯨꯔꯕꯤꯗꯣ ꯃꯅꯥꯛꯇ ꯆꯦꯟꯗꯨꯅ ꯑꯃꯨꯛꯀꯁꯨ ꯌꯦꯡꯅꯤꯡꯕ ꯄꯣꯛꯂꯛꯏ꯫ ꯆꯍꯤ ꯀꯌꯥ ꯂꯥꯞꯅꯔꯨꯔꯕꯒꯨꯝ ꯃꯤꯅꯤꯠ ꯑꯃꯒ ꯆꯍꯤ ꯑꯃꯒ ꯃꯥꯟꯅꯈ꯭ꯔ ꯃꯥꯜꯂꯦ꯫ ꯃꯃꯤꯠꯇꯨꯅ ꯂꯨꯊꯅ ꯄꯤꯁꯨꯡ ꯁꯨꯞꯂꯞ ꯇꯧꯅ ꯊꯣꯡꯗꯨꯗ ꯌꯦꯡꯂꯒ ꯂꯩꯈ꯭ꯔꯦ, ꯃꯔꯣꯜ ꯊꯣꯛꯈꯤꯗ꯭ꯔꯦ꯫ ꯃꯤꯀꯨꯞ ꯑꯃꯅꯤ ꯇꯨꯃꯤꯟ ꯂꯩꯔꯨꯔꯕ ꯇꯨꯡꯗ, "ꯑꯩ ꯀꯣꯜ ꯕꯦꯛ ꯇꯧꯔꯛꯀꯦꯀꯣ" ꯍꯥꯏꯔꯒ ꯐꯣꯟꯗꯨ ꯐꯠ ꯀꯛꯏ꯫ ꯅꯥꯀꯜ ꯑꯃꯗ ꯊꯝꯈ꯭ꯔꯕ ꯃꯈꯨꯠ ꯑꯅꯤꯗꯨꯅ ꯃꯣꯝꯄꯥꯛꯇ ꯉꯥꯛꯇꯨꯅ ꯁꯣꯔ ꯁꯥꯡꯅ ꯍꯣꯟꯗꯣꯛꯏ꯫ ꯅꯨꯡꯁꯤꯕꯅ ꯑꯣꯠꯄꯤꯔꯕ ꯊꯃꯣꯏꯅꯤ, ꯎꯄꯥꯏ ꯂꯩꯇ ꯁꯣꯟꯊꯥꯡꯅꯅ ꯃꯆꯤꯟ ꯂꯦꯡꯗ ꯁꯣꯟꯈꯤ꯫ ꯅꯨꯡꯁꯤꯕ ꯐꯪꯗ꯭ꯔꯤꯉꯩꯗ ꯀꯜꯂꯛꯄ ꯈꯝꯕꯟꯕ, ꯐꯨꯗꯣꯛꯐꯝ ꯈꯪꯗꯕ ꯊꯧꯅꯥꯅ ꯄꯣꯊꯥꯍꯟꯈꯤꯗꯕ ꯃꯤꯀꯨꯞꯁꯤꯗꯁꯨ ꯃꯥꯅ ꯑꯩꯕꯨ ꯋꯥꯍꯟꯕꯗꯤ ꯂꯦꯞꯇ꯭ꯔꯤ꯫ ꯑꯩꯒꯤ ꯍꯥꯔꯠꯕꯤꯠꯅ ꯌꯩꯔꯛꯄ ꯈꯨꯗꯤꯡ ꯃꯥꯒꯤ ꯃꯃꯤꯡ ꯂꯣꯏꯅꯔꯛꯏ꯫ ꯍꯥꯔꯠꯕꯤꯠ 100, ꯃꯥꯒꯤ ꯃꯤꯡ 100꯫ ꯍꯥꯔꯠꯕꯤꯠ 1000, ꯃꯥꯒꯤ ꯃꯃꯤꯡ 1000꯫ ꯑꯩꯒꯤ ꯃꯤꯠꯁꯤꯅ ꯃꯥꯒ ꯃꯤꯠ ꯆꯥꯟꯅꯕ ꯃꯤꯀꯨꯞ ꯈꯨꯗꯤꯡꯒꯤꯁꯨ ꯑꯩꯒꯤ ꯁꯪꯁꯥꯔ ꯎꯕ ꯐꯪꯍꯜꯂꯤ꯫ ꯇꯥꯝꯅ, ꯑꯩꯒꯤꯁꯨ ꯂꯩꯔꯤ ꯑꯁꯣꯟꯕ ꯊꯃꯣꯏ, ꯅꯪꯉꯣꯟꯗ ꯍꯥꯏꯗꯣꯛꯇꯅ ꯂꯣꯟꯅ ꯈꯥꯡꯕ ꯏꯍꯨꯜ꯫ ꯇꯥꯟꯖꯥꯗꯨꯃꯛꯅꯤ ꯊꯣꯡꯗꯨꯗ ꯀꯣꯛ ꯀꯣꯛ ꯊꯤꯜꯂꯛꯏ꯫ ꯋꯥꯍꯩꯁꯤ ꯍꯥꯏꯕ ꯃꯌꯦꯛꯇꯨꯅ ꯈꯨꯗꯤꯡꯃꯛ ꯇꯥꯛꯇꯦ꯫ ꯋꯥꯍꯩ ꯑꯗꯨꯒ ꯂꯣꯏꯅꯔꯛꯂꯤꯕ ꯈꯣꯟꯐꯝꯗꯨꯅꯤ ꯃꯔꯨꯗꯤ꯫ ꯇꯥꯝꯅꯥꯒꯤ ꯋꯥꯍꯩꯁꯤꯡ ꯃꯅꯥꯛꯇ ꯆꯠꯇꯨꯅ ꯁꯦꯔ ꯐꯂꯥ ꯑꯣꯜꯂꯨꯗ꯭ꯔꯕꯁꯨ, ꯀꯔꯝꯕ ꯆꯥꯡꯗ ꯀꯌꯥꯝ ꯂꯨꯁꯤꯟꯅ ꯍꯥꯏꯔꯛꯄꯅꯣ ꯍꯥꯏꯕ ꯐꯤꯔꯦꯞꯄꯅ ꯈꯪꯂꯨꯔꯦ꯫ ꯅꯨꯡꯁꯤꯕꯒꯤ ꯂꯝꯕꯤꯗ ꯏꯍꯥꯟ ꯍꯥꯟꯅ ꯈꯣꯡꯗꯥꯖꯔꯤꯕꯤꯅꯤ꯫ ꯌꯥꯝꯅ ꯅꯧꯔꯤ ꯂꯝꯕꯤꯁꯤꯗꯗꯤ꯫ ꯑꯇꯩ ꯑꯇꯩ ꯍꯤꯔꯝꯗ ꯂꯧꯁꯤꯡ ꯂꯩꯔꯕꯁꯨ, ꯅꯨꯡꯁꯤꯕꯒꯤ ꯃꯈꯜ ꯑꯃꯒꯤ ꯃꯩꯁꯥ ꯑꯃꯗ ꯊꯨꯅ ꯄꯥꯟꯈꯤꯅꯤ, ꯈꯥꯡꯕ ꯉꯝꯂꯣꯏ ꯍꯥꯏꯕ ꯂꯝꯍꯦꯟꯕ ꯃꯥꯁꯨ ꯈꯪꯉꯨꯏ꯫ ꯂꯛꯅꯕ ꯀꯜꯂꯤ ꯈꯪꯕꯅ ꯅꯨꯡꯁꯤ ꯆꯥꯡꯌꯦꯡꯗ ꯂꯛꯅꯕꯤꯈꯤꯗ꯭ꯔꯥ ꯍꯥꯏꯅ ꯀꯤꯖꯔꯛꯄꯒꯤ ꯋꯥꯍꯩ ꯑꯗꯨꯅꯁꯨ ꯍꯦꯟꯅ ꯅꯨꯡꯁꯤꯈ꯭ꯔꯦ꯫ ꯑꯁꯨꯛ ꯉꯥꯎꯅ ꯅꯨꯡꯁꯤꯗꯨꯅ ꯂꯩꯔꯤꯉꯩ ꯆꯩꯔꯛꯁꯤꯗ ꯍꯥꯏꯔꯛꯂꯤꯕ ꯋꯥꯍꯩ ꯈꯨꯗꯤꯡꯅ ꯆꯥꯡꯁꯨ ꯁꯨꯝ ꯁꯨꯝ ꯍꯥꯞꯀꯠꯄꯤꯔꯛꯂꯤ꯫ ꯇꯥꯝꯅꯥꯒꯤ ꯈꯣꯟꯖꯦꯜꯅ ꯃꯥꯕꯨ ꯇꯠꯇꯅ ꯀꯧꯔꯛꯄꯅ ꯂꯝꯍꯦꯟꯕ ꯃꯈꯣꯡꯗꯣ ꯐꯨꯛꯄꯁꯨ ꯍꯧꯔꯨꯔꯦ꯫ ꯈꯣꯟꯖꯦꯜ ꯁꯨꯝ ꯇꯥꯔꯒ ꯂꯩꯔꯗꯤ ꯈꯥꯡꯕ ꯉꯝꯂꯔꯣꯏ ꯍꯥꯏꯕꯒꯤ ꯃꯤꯀꯨꯞ ꯑꯃ ꯐꯣꯟ ꯊꯝꯂꯒ ꯐꯥꯊꯔꯤꯕꯅꯤ꯫ ꯆꯥꯅꯤꯡ ꯇꯥꯗ꯭ꯔꯕ ꯏꯍꯨꯜ, ꯂꯥꯛꯅ ꯐꯥꯅ ꯉꯝꯗ꯭ꯔꯕ ꯏꯍꯨꯜ ꯄꯣꯊꯥꯍꯜꯂꯤꯕꯅꯤ꯫ ꯕꯨꯂꯦꯠ ꯇꯨꯃ ꯂꯩꯔꯝꯂꯗꯤ ꯀꯅꯥꯅ ꯈꯪꯕ, ꯆꯠꯂꯝꯕꯁꯨ ꯂꯝꯍꯦꯟꯕꯅꯤ꯫ ꯑꯣꯏꯊꯣꯛꯄ ꯌꯥꯕ ꯃꯔꯝ ꯂꯩꯔꯤ꯫ ꯐꯣꯡꯗꯣꯛꯂꯨꯕꯗ ꯎꯠꯊꯣꯛꯈꯤꯕ ꯄꯥꯝꯃꯨꯕ ꯋꯥꯍꯩ ꯈꯔꯁꯨ ꯃꯈꯣꯜ ꯊꯣꯛꯍꯟꯗꯅ ꯃꯇꯣꯝꯇ ꯍꯥꯏꯖꯈ꯭ꯔꯦ ꯇꯥꯝꯅꯥꯒꯤ ꯅꯥꯀꯣꯡ ꯌꯧꯍꯜꯂꯝꯗ꯫ ꯄꯥꯝꯃꯨꯈꯤꯕꯅꯤ ꯍꯥꯏꯗꯣꯛꯄ, ꯄꯥꯝꯃꯨꯈꯤꯕꯅꯤ ꯎꯍꯟꯊꯣꯛꯈꯤꯕ꯫ ꯃꯥꯕꯨ ꯅꯨꯡꯁꯤꯕꯗ ꯂꯣꯠꯁꯤꯟꯕ ꯏꯍꯨꯜ ꯈꯔ ꯃꯈꯩꯗꯤ ꯊꯝꯖꯒꯦ ꯈꯟꯈꯤ ꯃꯥꯜꯂꯦ꯫ ꯐꯣꯡꯅ ꯅꯨꯡꯁꯤꯕ ꯎꯠꯊꯣꯛꯈꯤꯕ ꯈꯔ ꯑꯃꯅꯤ ꯂꯣꯠꯅꯁꯨ ꯊꯝꯂꯤ ꯄꯥꯝꯃꯨꯅ꯫ ꯃꯁꯥꯗꯨꯅ ꯈꯔ ꯅꯦꯝꯊꯔꯛꯄ ꯉꯝꯃꯛꯄꯒ ꯇꯥꯝꯅꯥꯗ ꯀꯣꯜ ꯇꯧꯅꯕ ꯍꯣꯠꯅꯔꯤꯉꯩ ꯊꯣꯡꯗ ꯀꯣꯛ ꯀꯣꯛ ꯊꯤꯜꯂꯛꯇꯨꯅ, "ꯐꯤꯔꯦꯞꯄ, ꯆꯥꯛ ꯁꯣꯝꯗ ꯆꯥꯔꯁꯦ꯫" "ꯑꯩ ꯆꯥꯅꯤꯡꯗ꯭ꯔꯦ꯫" "ꯈꯔ ꯆꯥꯁꯤꯗꯅ꯫" "ꯍꯌꯦꯡ ꯆꯥꯔꯒꯦ꯫" ꯑꯦꯔꯣꯟꯁꯨ ꯋꯥꯔꯝꯂꯅꯤ ꯈꯜꯂꯒ ꯍꯟꯖꯤꯟꯅ ꯀꯧꯔꯛꯈꯤꯗ꯭ꯔꯦ꯫ ꯑꯗꯨꯝ ꯍꯜꯂꯝꯂꯅꯤ, ꯃꯈꯣꯜ ꯃꯋꯥ ꯇꯥꯈꯤꯗ꯭ꯔꯦ꯫ ꯐꯤꯔꯦꯞꯄꯁꯨ ꯆꯥꯔꯛꯄ ꯈꯨꯗꯤꯡꯗꯤ ꯇꯨꯝꯈ꯭ꯔꯕꯅꯤ꯫ ꯃꯤꯀꯨꯞꯇꯨꯗ ꯆꯥꯛ ꯆꯪꯗꯦ꯫ ꯇꯥꯝꯅꯥꯒꯤ ꯏꯈꯧ ꯂꯥꯡꯕꯒꯤ ꯆꯥꯡꯅ ꯉꯝꯈꯤꯕꯅꯤ꯫ ꯐꯣꯟꯗꯨꯁꯨ ꯃꯔꯝ ꯍꯥꯏꯔꯝꯗ ꯀꯛꯈꯤꯕꯒꯤ ꯑꯃꯨꯛꯁꯨ ꯉꯥꯏꯉꯝꯗ ꯀꯣꯜ ꯇꯧꯁꯤꯜꯂꯤ꯫ ꯄꯥꯏꯔꯛꯄꯒ ꯑꯣꯏꯗꯕꯁꯨ ꯉꯥꯡꯈ꯭ꯔꯦ꯫ ꯑꯦꯔꯣꯟ ꯆꯪꯉꯛꯄ꯫ "ꯉꯁꯥꯏꯁꯨ ꯀꯣꯏꯕ ꯆꯠꯂꯨꯏ, ꯍꯧꯖꯤꯛꯁꯨ ꯐꯣꯟ ꯊꯥꯅꯗꯦ ꯍꯥꯏꯈꯤꯅꯤꯅ ꯊꯝꯕ꯫ ꯃꯥꯗꯤ ꯋꯥꯆꯣꯏ ꯌꯥꯝ ꯉꯥꯡꯕꯅꯦ, ꯅꯪꯅ ꯇꯥꯕ ꯅꯨꯡꯉꯥꯏꯔꯣꯏ꯫" ꯍꯣꯏ ꯈꯨꯝꯈꯤ ꯇꯥꯝꯅꯥꯁꯨ ꯋꯥꯔꯤ ꯂꯩꯇꯕꯒꯨꯝ꯫ ꯑꯅꯤꯗꯣ ꯇꯨꯃꯤꯟ ꯇꯨꯃꯤꯟ ꯃꯤꯅꯤꯠ 1-2 ꯂꯩꯅꯔꯨꯔꯦ꯫ ꯐꯤꯔꯦꯞꯄ ꯂꯨꯝꯊꯕ ꯈꯣꯟꯖꯦꯜꯗ, "ꯋꯥ ꯑꯃ ꯍꯪꯒꯦꯅ꯫" "ꯀꯩ?" "ꯁꯨꯝ ꯈꯜꯂꯛꯄ ꯋꯥꯈꯜꯅꯤ꯫ ꯐ꯭ꯔꯥꯟꯁꯀꯤ ꯑꯁꯦꯡꯕ ꯊꯣꯛꯈꯤꯕ ꯕ꯭ꯂꯥꯟꯁ ꯃꯣꯅꯤꯌꯔꯒꯤ ꯋꯥꯔꯤꯗꯣ ꯅꯪ ꯇꯥꯈ꯭ꯔꯕ꯭ꯔꯥ?" ꯋꯥꯔꯜ ꯋꯥꯏꯗ ꯑꯣꯏꯅ ꯁꯟꯗꯣꯛꯈꯤꯕ ꯋꯥꯔꯤꯕꯨ ꯀꯔꯝꯅ ꯈꯪꯉꯣꯏ? ꯕ꯭ꯂꯥꯟꯁ ꯃꯣꯌꯦꯕꯨ ꯂꯥꯏꯔꯕ ꯂꯣꯌꯔ ꯚꯤꯛꯇꯔ ꯀꯃꯤꯌꯦꯜ ꯅꯨꯡꯁꯤꯕꯒꯤꯗꯃꯛ ꯃꯥꯒꯤ ꯐꯦꯃꯤꯂꯤꯅ ꯆꯍꯤ 25 ꯑꯄꯤꯛꯄ ꯀꯥ ꯑꯃꯗ ꯐꯤꯜꯊꯤ ꯀꯟꯗꯤꯁꯟꯗ ꯅꯨꯃꯤꯠꯀꯤ ꯃꯉꯥꯜ ꯐꯥꯎꯕ ꯎꯍꯟꯗ ꯊꯝꯕꯤꯈꯤ꯫ ꯃꯇꯤꯛ ꯆꯥꯗꯕ ꯑꯩꯕꯨ ꯅꯨꯡꯁꯤꯕꯒꯤꯗꯃꯛ ꯅꯪꯕꯨ ꯏꯐꯝꯗꯒꯤ ꯄꯨꯈ꯭ꯔꯕꯗꯤ, ꯅꯪꯒꯤ ꯐꯦꯃꯤꯂꯤꯅ ꯑꯀꯟꯕ ꯃꯑꯣꯡꯗ ꯑꯊꯤꯡꯕ ꯊꯝꯈ꯭ꯔꯕꯗꯤ ꯀꯝꯗꯧꯅꯤ? ꯅꯪ ꯑꯩꯒꯤꯗꯃꯛ ꯀꯔꯥꯏ ꯐꯥꯎꯕ ꯈꯥꯡꯕ ꯉꯝꯒꯅꯤ? ꯑꯩꯒꯤ ꯍꯛꯆꯥꯡꯒꯤ ꯐꯤꯕꯝꯅ ꯑꯀꯤ ꯑꯈꯪ ꯅꯥꯏꯅ ꯍꯣꯡꯂꯝꯕꯗ ꯑꯩꯕꯨ ꯅꯊꯥꯅꯨꯡꯗ ꯍꯪꯒꯣꯏꯕ ꯂꯩꯇ ꯀꯣꯟꯁꯤꯟꯕꯤꯕ ꯉꯝꯒꯗ꯭ꯔꯥ? ꯋꯥꯈꯜ ꯃꯤꯃꯥꯟꯅꯗꯕ ꯑꯃ ꯑꯣꯏꯗꯨꯅ ꯑꯩꯅ ꯆꯍꯤ ꯀꯌꯥꯒꯤ ꯃꯇꯨꯡ ꯊꯣꯔꯛꯄꯗ ꯅꯪꯅ ꯅꯧꯍꯧꯅꯅ ꯑꯩꯈꯣꯏ ꯑꯅꯤꯒꯤ ꯋꯥꯔꯤ ꯅꯤꯡꯁꯤꯡꯅꯕ ꯍꯣꯠꯅꯕꯤꯒꯗ꯭ꯔꯥ? ꯑꯩꯅ ꯅꯤꯡꯁꯤꯡꯕ ꯉꯝꯈꯤꯗ꯭ꯔꯁꯨ ꯅꯪꯅ ꯅꯧꯅ ꯏꯕꯥꯅꯤꯒꯤ ꯋꯥꯔꯤ ꯁꯦꯝꯒꯠꯄꯤꯅꯤ ꯍꯥꯏꯔꯗꯤ ꯆꯍꯤ 25 ꯈꯛ ꯅꯠꯇꯦ, 50 ꯍꯦꯟꯅ ꯑꯩꯕꯨ ꯁꯨꯔꯨꯡ ꯃꯅꯨꯡꯗ ꯅꯝꯁꯤꯟꯗꯨꯅ ꯊꯝꯈꯤꯕꯗ ꯍꯤꯡꯅꯕ ꯍꯣꯠꯅꯒꯅꯤ꯫ ꯆꯥꯅꯕ ꯐꯪꯂꯛꯇ꯭ꯔꯕꯁꯨ, ꯂꯩꯅꯨꯡꯗ ꯂꯩꯕ ꯂꯩꯕꯥꯛꯈꯛ ꯆꯥꯔꯒꯁꯨ ꯅꯪꯒꯤꯗꯃꯛ ꯍꯤꯡꯒꯅꯤ꯫ ꯀꯔꯤꯒꯨꯝꯕꯗ ꯅꯪꯅ ꯑꯩꯕꯨ ꯉꯥꯏꯕꯤꯗ ꯑꯇꯣꯞꯄ ꯅꯨꯄꯤ ꯑꯃꯒ ꯂꯨꯍꯣꯡꯗꯨꯅ ꯂꯩꯔꯝꯂꯕꯗꯤ ꯑꯩ ꯈꯥꯡꯕ ꯉꯝꯂꯣꯏ꯫ ꯑꯩ ꯅꯪꯕꯨ ꯌꯥꯝꯁꯨ ꯈꯝꯕꯟꯒꯅꯤ꯫ ꯅꯪꯒꯤ ꯌꯥꯏꯐꯅꯕ ꯃꯇꯥꯡ ꯑꯃ ꯂꯥꯛꯄꯗꯁꯨ ꯑꯇꯣꯞꯄ ꯅꯨꯄꯤꯗ ꯅꯪꯕꯨ ꯀꯠꯊꯣꯛꯎ ꯍꯥꯏꯅ ꯍꯥꯏꯔꯛꯄꯗ ꯉꯝꯒꯅꯤꯁꯨ ꯊꯥꯖꯗꯦ꯫ ꯅꯪꯕꯨ ꯅꯨꯡꯁꯤꯕꯒꯤ ꯑꯣꯏꯔꯗꯤ ꯂꯥꯏꯔꯩꯄꯥꯛ ꯈꯟꯕꯒꯤ ꯃꯍꯨꯠꯇ ꯅꯣꯔꯣꯛ ꯑꯣꯏꯅ ꯈꯟꯒꯅꯤ꯫ ꯅꯪꯕꯨ ꯅꯨꯡꯁꯤꯔꯒ ꯑꯩ ꯅꯣꯔꯣꯛꯇ ꯁꯨꯝ ꯂꯩꯈꯤꯅꯤ꯫ ꯇꯣꯝꯅꯥ꯫ ꯀꯧꯈꯤꯕꯅꯤ ꯅꯨꯡꯁꯤꯅ, ꯂꯨꯝꯅ, ꯄꯥꯝꯃꯨꯅ, ꯁꯣꯟꯊꯅ꯫ ꯇꯥꯝꯅꯥꯁꯨ ꯊꯃꯣꯏꯅꯗꯤ ꯏꯃꯣꯟ ꯃꯣꯟꯅ ꯈꯨꯝꯗꯣꯛꯈ꯭ꯔꯦ, ꯑꯗꯨꯕꯨ ꯆꯤꯝꯕꯥꯜꯗꯤ ꯂꯦꯡꯉꯝꯗ꯭ꯔꯦ꯫ ꯂꯨꯝꯊꯕꯅ ꯍꯦꯟꯃꯟꯈꯤꯕꯅ ꯆꯤꯝꯕꯥꯜ ꯃꯆꯤ ꯂꯦꯡꯗꯦ ꯍꯥꯏꯕꯁꯨ ꯈꯟꯊꯕ ꯉꯝꯈꯤꯗ꯭ꯔꯦ꯫ ꯈꯨꯝꯂꯛꯇꯕꯗꯨꯗ ꯑꯃꯨꯛꯁꯨ, "ꯇꯥꯝꯅꯥ, ꯀꯩꯒꯤꯅꯣ ꯍꯟꯖꯤꯟ ꯍꯟꯖꯤꯟ ꯀꯧꯔꯤꯗꯤ? ꯑꯩꯅ ꯂꯩꯔꯤꯁꯦ ꯃꯪꯂꯥ? ꯃꯤꯀꯞ ꯊꯣꯔꯛꯄꯗ ꯅꯪ ꯃꯥꯡꯈꯤꯗ꯭ꯔꯥ ꯍꯥꯏꯅ ꯄꯥꯈꯠꯂꯦ꯫ ꯃꯪꯂꯥꯟ ꯑꯣꯏꯔꯝꯗꯨꯅ ꯍꯥꯟꯅ ꯍꯥꯟꯅꯒꯨꯝ ꯅꯪꯅ ꯑꯩꯕꯨ ꯑꯣꯠꯀꯦ ꯍꯥꯏꯅ ꯆꯩꯕ ꯐꯤꯕꯝꯗꯨꯗ ꯍꯟꯖꯤꯜꯂꯝꯒꯗ꯭ꯔꯥ ꯍꯥꯏꯅꯁꯨ ꯑꯀꯤꯕ ꯐꯥꯎꯔꯦ꯫ ꯑꯩ ꯇꯨꯝꯊꯕ ꯀꯤꯗꯧꯁꯨ ꯃꯥꯜꯂꯦ꯫" ꯋꯥꯍꯩꯗꯨꯗ ꯈꯨꯝꯐꯝ ꯈꯪꯗ ꯇꯨꯃꯤꯟ ꯂꯩꯈ꯭ꯔꯦ꯫ ꯐꯤꯔꯦꯞꯄꯗꯤ ꯇꯥꯝꯅꯥꯒꯤ ꯁꯣꯔꯅ ꯅꯥꯀꯣꯡ ꯐꯥꯎꯕ ꯇꯥꯔꯛꯄꯗꯨꯐꯥꯎ ꯆꯤꯡ ꯂꯥꯎꯏ ꯊꯃꯣꯏ ꯃꯄꯥ꯫ ꯄꯪꯅꯨꯡꯗ ꯅꯨꯡꯁꯤꯈ꯭ꯔꯕ꯭ꯔꯥ? ꯅꯨꯡꯁꯤꯕ ꯍꯦꯟꯃꯟꯕꯅ ꯋꯥꯟꯊꯈ꯭ꯔꯦ ꯀꯥꯏꯅ ꯊꯣꯛꯂꯗ꯭ꯔꯥ ꯍꯥꯏꯅ ꯐꯥꯎ ꯃꯤꯀꯥꯞ ꯅꯤꯛꯂꯦ꯫ ꯃꯈꯥꯁꯨ ꯇꯥꯔꯛꯏ꯫ ꯃꯇꯝ ꯑꯃ ꯉꯁꯤꯗꯤ ꯅꯤꯡꯁꯤꯡꯕꯁꯨ ꯈꯪꯍꯦꯟ ꯍꯦꯟꯒꯠꯂꯛꯏ꯫ ꯅꯪꯅ ꯀꯣꯂꯦꯖ ꯍꯜꯂꯛꯄ ꯈꯨꯗꯤꯡ ꯅꯪꯕꯨ ꯎꯕ ꯐꯪꯅꯕ ꯑꯩꯅ ꯀꯣꯂꯦꯖꯀꯤ ꯒꯦꯠꯀꯤ ꯁꯤꯡꯖꯨ ꯌꯣꯟꯐꯝꯗ ꯆꯥꯅꯤꯡꯕ ꯆꯥꯅꯤꯡꯗꯕ ꯊꯤꯗꯅ ꯄꯇꯥ ꯄꯥꯟꯈꯤꯕ꯫ ꯁꯤꯡꯖꯨ ꯆꯥꯗꯕ ꯑꯩꯅ ꯁꯤꯡꯖꯨ ꯍꯩꯅꯈꯤꯕꯁꯨ ꯅꯪꯅ ꯍꯩꯅꯍꯟꯈꯤꯕꯅꯤ꯫ ꯑꯥꯏꯁ ꯀ꯭ꯔꯤꯝ ꯃꯤꯅ ꯆꯥꯔꯝꯕ ꯎꯔꯁꯨ ꯅꯪꯅ ꯍꯛꯊꯤ ꯈꯟꯕꯗꯣ ꯅꯤꯡꯁꯤꯡꯗꯨꯅ ꯅꯣꯛꯂꯨꯕ ꯑꯩꯅꯤ꯫ ꯀꯅꯥ ꯑꯃꯅ ꯀꯞꯄꯒ ꯆꯠꯈꯤꯕꯗꯨꯁꯨ ꯑꯩꯅ ꯂꯛꯅꯔꯨꯕꯒꯤ ꯅꯪꯅ ꯀꯞꯈꯤꯕꯗꯣ ꯅꯤꯡꯁꯤꯡꯉꯒ ꯌꯨꯝꯗ ꯍꯜꯂꯛꯂꯒ ꯇꯨꯝꯗꯅ ꯋꯥꯈꯜ ꯑꯃꯗ ꯇꯥꯎꯈꯤꯕ ꯑꯩꯅꯤ꯫ ꯁ꯭ꯀꯨꯜ ꯃꯇꯝꯗꯁꯨ ꯅꯪꯕꯨꯇ ꯍꯨꯔꯥꯟ ꯍꯨꯔꯥꯟ ꯌꯦꯡꯈꯤꯕ꯫ ꯅꯪꯅ ꯁ꯭ꯀꯨꯜ ꯂꯥꯛꯇꯕ ꯅꯨꯃꯤꯠꯇ ꯑꯩꯅ ꯀ꯭ꯂꯥꯁꯇ ꯐꯝꯗꯨꯅ ꯀ꯭ꯂꯥꯁ ꯌꯥꯎꯔꯒ ꯂꯩꯅꯤꯡꯈꯤꯗꯕ꯫ ꯑꯗꯨꯒ ꯅꯪ ꯂꯥꯛꯄ ꯅꯨꯃꯤꯠꯇꯁꯨ ꯍꯥꯐ ꯁꯨꯇꯤ ꯋꯥꯅ ꯉꯥꯏꯈꯤꯕ꯫ ꯑꯩꯒꯤ ꯏꯇꯧꯗ ꯅꯪꯅ ꯁꯥꯎꯕ, ꯑꯩꯅꯁꯨ ꯅꯪꯅ ꯁꯥꯎꯅꯕ ꯁꯤꯟꯈꯤꯕ꯫ ꯅꯪꯒꯤ ꯑꯦꯕ꯭ꯔꯤ ꯔꯤꯌꯦꯛꯁꯟꯗ ꯑꯩꯅ ꯅꯨꯃꯤꯗꯥꯡ ꯈꯨꯗꯤꯡ ꯇꯨꯝꯗꯅ ꯋꯥꯈꯜ ꯁꯥꯒꯠꯈꯤꯕ꯫ ꯉꯔꯥꯡ ꯇꯔ ꯈꯟꯕꯅꯤ꯫ ꯑꯗꯨꯒ ꯉꯁꯤꯅ ꯂꯥꯞꯅ ꯆꯠꯂꯨꯔꯕ ꯃꯇꯨꯡ ꯂꯝꯕꯦꯜ ꯑꯃꯗ ꯄꯟꯗꯨꯅ ꯃꯤꯀꯨꯞ ꯈꯔ ꯄꯣꯊꯥꯃꯤꯟꯅꯔꯤ꯫ ꯂꯝꯊꯨꯡꯐꯝꯂ ꯅꯪ ꯑꯩꯅ ꯂꯦꯞꯄꯤꯕꯁꯦ? ꯅꯠꯇ꯭ꯔꯒ ꯉꯥꯏꯍꯥꯛ ꯄꯣꯊꯥꯕꯅꯤ ꯍꯥꯏꯅ ꯅꯣꯡꯗꯝꯕꯅ ꯂꯛꯅꯔꯛꯀꯗ꯭ꯔꯥ? ꯑꯩ ꯀꯤꯕ ꯐꯥꯎꯏ꯫ ꯋꯥꯍꯩꯗꯨꯗ ꯇꯥꯝꯅꯥꯁꯨ ꯁꯨꯝ ꯁꯨꯝ ꯂꯧꯔꯛꯀꯗꯧꯔꯦ ꯃꯄꯤ꯫ ꯈꯣꯟꯖꯦꯜ ꯂꯤꯛꯂꯤ ꯇꯧꯗꯨꯅ, "ꯌꯥꯔꯦ, ꯂꯦꯞꯄ ꯃꯈꯥ ꯇꯥꯔꯅꯨ꯫ ꯍꯧꯈꯤꯕ ꯋꯥꯔꯤ ꯂꯤꯔꯒ ꯑꯩꯕꯨ ꯀꯞꯍꯟꯒꯦ ꯈꯟꯒꯅꯨ꯫ ꯅꯪꯅ ꯍꯥꯏꯔꯛꯄ ꯋꯥꯍꯩꯁꯤꯡꯁꯦ ꯑꯩꯒꯤ ꯄꯤ ꯇꯨꯡꯍꯜꯂꯤ꯫ ꯅꯪꯒꯤ ꯆꯤꯝꯕꯥꯜꯗꯒꯤ ꯊꯣꯔꯛꯄ ꯑꯩꯕꯨ ꯅꯨꯡꯁꯤꯕꯒꯤ ꯋꯥꯍꯩꯁꯦ ꯃꯌꯥꯏ ꯌꯥꯝꯅ ꯀꯟꯈ꯭ꯔꯦ꯫ ꯃꯈꯥ ꯇꯥꯔꯅꯨ꯫ ꯅꯪꯒꯤ ꯋꯥꯔꯤꯗꯣ ꯑꯩ ꯇꯥꯕ ꯉꯝꯗ꯭ꯔꯦ꯫" ꯂꯤꯅꯤꯡꯕ ꯃꯌꯥꯝꯁꯦ ꯏꯅꯥꯛꯇ ꯂꯩꯔꯀꯥꯟꯗ ꯂꯤꯔꯣꯔꯥ? ꯑꯩꯅ ꯄꯥꯈꯠꯈꯤꯕ ꯃꯌꯥꯝ, ꯑꯩꯅ ꯋꯥꯈꯤꯕ ꯃꯌꯥꯝꯗꯣ ꯅꯪꯉꯣꯟꯗ ꯍꯥꯏꯗꯣꯛꯇꯕ, ꯇꯝꯊꯣꯛꯇꯕ ꯃꯌꯥꯝ ꯂꯩꯔꯤ꯫ ꯈꯪꯍꯟꯅꯤꯡꯉꯤ꯫ ꯑꯩꯅ ꯋꯥꯈꯤꯕ ꯄꯨꯝꯅꯃꯛ, ꯅꯪꯒꯤꯗꯃꯛ ꯍꯣꯠꯅꯈꯤꯕ ꯄꯨꯝꯅꯃꯛ, ꯅꯪ ꯁꯣꯛꯅ ꯋꯥ ꯉꯥꯡꯉꯛꯄꯗ ꯃꯤ ꯐꯨꯅꯈꯤꯕ ꯈꯨꯗꯤꯡ, ꯅꯪꯒꯤꯗꯃꯛ ꯑꯩꯅ ꯈꯨꯕꯥꯛ ꯆꯥꯈꯤꯕ ꯃꯌꯥꯝꯁꯨ꯫ ꯅꯪꯅ ꯏꯅꯥꯛꯇ ꯅꯛꯅ ꯂꯩꯔꯒ ꯑꯩꯒꯤ ꯄꯤ ꯇꯩꯊꯣꯛꯄ ꯉꯝꯕ ꯃꯤꯀꯨꯞꯇ ꯂꯩꯌꯨ꯫ ꯑꯩ ꯄꯦꯟꯅꯁꯨ ꯇꯥꯒꯦ꯫ ꯅꯠꯇ꯭ꯔꯗꯤ ꯑꯩ ꯏꯇꯣꯝꯇ ꯀꯞꯄ ꯉꯝꯃꯣꯏ꯫ ꯀꯞꯈ꯭ꯔꯁꯨ ꯂꯦꯞꯄ ꯌꯥꯔꯔꯣꯏ꯫ ꯈꯣꯟꯖꯦꯜ ꯁꯨꯝ ꯅꯤꯛꯂꯛꯄꯗꯣ ꯐꯤꯂꯤꯞꯄ ꯍꯦꯟꯅ ꯏꯔꯥ ꯊꯥꯡꯗꯨꯅ ꯃꯣꯃꯣꯟ ꯇꯧꯖꯩ꯫ ꯃꯈꯣꯜ ꯊꯣꯛꯅ ꯋꯥꯍꯩ ꯈꯔꯁꯤ ꯍꯥꯏꯔꯨꯕꯗ ꯃꯃꯤꯠ ꯉꯥꯡꯕ ꯊꯃꯣꯏ ꯅꯧꯈꯤꯕ ꯇꯥꯝꯅꯥꯅ ꯃꯥꯅ ꯃꯈꯣꯜ ꯊꯣꯛꯍꯟꯗꯅ ꯂꯣꯟꯈꯤꯕ ꯊꯃꯣꯏꯒꯤ ꯋꯥꯔꯣꯜ ꯀꯌꯥ ꯑꯗꯨꯃ ꯇꯥꯔꯝꯂꯗꯤ ꯀꯔꯤ ꯑꯣꯏꯕ? ꯏꯔꯥ ꯊꯥꯡꯂꯞ ꯅꯣꯛꯐꯦꯠꯅꯈꯤꯕ ꯃꯤꯅꯣꯛ ꯑꯗꯣ ꯀꯜꯂꯛꯏꯗ ꯃꯒꯨꯟꯅ ꯌꯣꯝꯈ꯭ꯔꯦ꯫ ꯃꯤꯅꯣꯛ ꯑꯗꯣ ꯐꯖꯩꯗ ꯎꯔꯤꯕ ꯈꯨꯗꯤꯡꯃꯛꯄꯨ ꯇꯦꯊꯍꯟꯈꯤ꯫ ꯘꯔꯤ ꯀꯇꯥꯗꯨꯁꯨ ꯂꯦꯞꯈꯤꯕꯣꯏ ꯅꯤꯡꯏ꯫ ꯂꯣꯟꯊꯣꯛꯇꯕ ꯋꯥꯍꯩ ꯀꯌꯥꯁꯨ ꯂꯣꯏꯅꯔꯛꯂꯤ꯫ ꯂꯦꯝꯖꯕ ꯋꯥꯁꯛ ꯑꯃꯁꯨ ꯁꯛꯈꯤ ꯃꯥꯜꯂꯦ꯫ ꯄꯥꯔꯞ ꯇꯧꯕ ꯆꯤꯝꯕꯥꯜꯅ ꯆꯤꯡꯂꯞ ꯅꯣꯛꯈꯤꯕꯗꯣ, ꯃꯨꯁꯤꯟ ꯃꯨꯕ ꯄꯤꯁꯨꯝ ꯑꯅꯤꯗꯨꯃꯗꯤ ꯅꯛꯁꯤꯟꯅꯈꯤ꯫ ꯃꯃꯤꯠ ꯑꯗꯨꯅ ꯇꯔꯪ ꯑꯃꯗ, ꯋꯥꯈꯜꯗꯤ ꯃꯅꯥꯛꯇ ꯐꯝꯂꯝꯂꯅꯤ꯫ "ꯇꯥꯝꯅꯥ, ꯆꯥꯛ ꯆꯥꯊꯣꯛꯑꯁꯤꯔꯣ?" ꯑꯃꯨꯕꯤꯅ ꯀꯥꯒꯤ ꯋꯥꯡꯃꯗꯩ ꯀꯧꯔꯛꯄꯅꯤ꯫ ꯏꯈꯪ ꯈꯪꯅ ꯈꯨꯝꯈꯤ꯫ "ꯍꯣꯏ, ꯏꯅꯣꯝꯆꯥ꯫" ꯐꯤꯔꯦꯞꯄꯗ ꯑꯃꯨꯛ ꯑꯣꯟꯁꯤꯜꯂꯒ, "ꯑꯩ ꯆꯥꯛ ꯆꯥꯔꯨꯈꯤꯒꯦ, ꯏꯅꯣꯝꯆꯥꯅ ꯀꯧꯔꯛꯑꯦ꯫" "ꯆꯥꯊꯣꯛꯎꯔꯣ꯫" ꯐꯣꯟꯗꯣ ꯊꯝꯈ꯭ꯔꯒ ꯆꯥꯔꯖ ꯇꯧꯁꯤꯜꯂꯝꯂꯦ꯫ ꯑꯃꯨꯕꯤꯒ ꯆꯥꯛ ꯏꯁꯤꯡ ꯆꯥꯃꯤꯟꯅꯔꯦ꯫ ꯇꯣꯛꯂꯕ ꯇꯨꯡꯗ ꯑꯃꯨꯛꯁꯨ ꯀꯣꯟ ꯂꯨꯈꯥꯛ ꯐꯦꯡꯗꯣꯛꯄꯒ ꯐꯠ ꯃꯊꯛꯇ ꯀꯥꯈꯠꯇꯦ꯫ ꯑꯃꯨꯕꯤꯒ ꯉꯥꯏꯍꯥꯛꯁꯨ ꯁꯣꯐꯥꯗ ꯐꯝꯃꯤꯟꯅꯩ, ꯋꯥꯔꯤ ꯋꯥꯇꯥꯏ ꯁꯥꯟꯅꯗꯨꯅ꯫ ꯁꯨꯛꯂꯦꯞ ꯂꯦꯞꯇꯕ ꯅꯣꯡꯗꯨꯅ ꯃꯔꯝ ꯑꯣꯏꯔꯒ ꯄꯥꯎꯁꯨ ꯅꯨꯡꯉꯥꯏꯔꯦ꯫ ꯑꯏꯪꯕ ꯑꯇꯥꯕꯅ ꯏꯁꯤꯡ ꯏꯆꯥꯎ ꯅꯪꯂꯕ ꯀꯌꯥꯅ ꯋꯥꯔꯒ ꯅꯨꯡꯉꯥꯏꯕꯒꯤ ꯋꯥ ꯉꯥꯛꯁꯨ ꯅꯠꯇꯦ꯫ ꯁꯤꯁꯨ ꯏꯔꯥꯡ ꯃꯈꯜ ꯑꯃꯅꯤ, ꯂꯩꯕꯥꯛ ꯑꯃꯗ ꯈꯝ ꯊꯦꯡꯅ ꯄ꯭ꯔꯖꯥꯅ ꯃꯥꯌꯣꯛꯅꯕ ꯄꯥꯎ꯫ ꯀꯔꯤ ꯇꯧꯔꯦ, ꯀꯔꯝꯕ ꯃꯐꯝꯗ ꯏꯁꯤꯡ ꯏꯆꯥꯎ ꯃꯥꯌꯣꯛꯅꯔꯦ ꯍꯥꯏꯕꯅꯆꯤꯡꯕ ꯑꯁꯤꯗ ꯀꯥ ꯍꯦꯟꯅ ꯈꯪꯅꯤꯡꯕ ꯌꯦꯡꯅꯤꯡꯕꯁꯨ ꯄꯣꯛꯂꯨꯏ꯫ ꯑꯃꯨꯕꯤꯅ, "ꯊꯣꯛꯏꯗ, ꯈꯝ ꯍꯦꯛ ꯊꯦꯡꯅ ꯋꯥꯔꯀꯥꯟꯁꯤꯗ ꯏꯆꯥꯎꯅ ꯑꯃꯨꯛ ꯑꯣ ꯇꯧꯔꯦꯅꯦ꯫ ꯀꯔꯝ ꯀꯥꯟꯗꯅꯣ ꯇꯪꯗꯨ ꯂꯩꯇꯥꯅ ꯍꯤꯡꯕ ꯉꯝꯗꯣꯔꯤꯁꯤꯕꯣ? ꯍꯥ, ꯃꯤꯑꯣꯏꯕ ꯑꯩꯈꯣꯏꯁꯤꯕꯣ ꯋꯥꯅꯁꯨ ꯋꯥꯔꯦꯗ꯫ ꯂꯥꯏꯅꯥ ꯐꯪꯉꯦ ꯖꯥꯠ ꯖꯥꯠ, ꯃꯁꯤꯗꯁꯨ ꯂꯥꯟ, ꯏꯔꯥꯡꯁꯤ ꯅꯣꯡꯃ ꯀꯥꯡꯗꯦꯅꯦ, ꯑꯃ ꯅꯠꯇ꯭ꯔꯒ ꯑꯃ꯫" "ꯏꯗꯣꯝꯆꯥ, ꯏꯔꯥꯡꯗꯤ ꯃꯇꯝ ꯃꯇꯝꯒꯤ ꯑꯅꯧꯕ ꯃꯌꯥꯝ ꯊꯣꯛꯂꯛꯀꯅꯤ꯫ ꯂꯥꯏꯅꯥ ꯑꯅꯧꯕ ꯃꯈꯜ ꯃꯈꯜ ꯀꯌꯥ ꯑꯃꯁꯨ ꯄꯣꯛꯂꯛꯈꯤꯅꯤ꯫ ꯄ꯭ꯔꯤꯊꯤꯕꯤꯁꯦ ꯆꯍꯤ 50ꯒꯤ ꯃꯇꯨꯡꯗ ꯑꯍꯣꯟꯕꯅ ꯄꯤꯛ ꯊꯜꯂꯅꯤ꯫ ꯏꯆꯥ ꯏꯁꯨ ꯄꯣꯛꯑꯒ ꯊꯝꯃꯝꯕ ꯐꯥꯎ ꯇꯟꯕꯒꯤ ꯐꯤꯕꯝ ꯂꯩꯔꯗꯧꯅꯤ꯫ ꯃꯤꯑꯣꯏꯕ ꯃꯁꯦꯜꯁꯨ ꯅꯣꯡꯃ ꯀꯥꯡꯗ ꯌꯦꯡꯊꯤꯅꯕꯁꯨ ꯌꯥꯝꯅ ꯍꯦꯟꯒꯠꯂꯛꯂꯦ꯫ ꯃꯇꯝꯁꯤ ꯋꯥ ꯉꯥꯡꯕ ꯂꯨꯔꯦ꯫ ꯉꯥꯡꯒꯗꯕ ꯃꯤꯅꯁꯨ ꯉꯥꯡꯗ꯭ꯔꯤ, ꯉꯥꯡꯉꯣꯏꯗꯕꯅ ꯄꯉꯥꯡꯗ ꯉꯥꯡꯂꯦ꯫ ꯋꯥꯀꯥꯏ ꯌꯥꯎꯔꯛꯄꯅ ꯀꯌꯥꯅꯤꯗꯣ꯫ ꯈꯠꯅ ꯆꯩꯅꯕ, ꯅꯨꯡꯁꯤꯅꯗꯕ ꯃꯌꯥꯝꯁꯤ꯫ ꯑꯩꯈꯣꯏ ꯃꯤꯑꯣꯏꯕꯁꯤꯕꯨ ꯅꯣꯡꯃ ꯁꯤꯗꯧꯕꯅꯤ ꯈꯜꯂꯒ ꯅꯨꯡꯁꯤ ꯆꯥꯟꯅꯅ ꯂꯩꯃꯤꯟꯅꯔꯗꯤ ꯐꯩꯗꯅ꯫" ꯋꯥꯔꯤ ꯃꯈꯥꯗ ꯌꯥꯎꯁꯤꯜꯂꯛꯏ꯫ "ꯅꯪꯁꯨ ꯍꯟꯗꯛ ꯊꯣꯛꯂꯛꯄꯗꯗꯤ ꯂꯨꯍꯣꯡꯕꯤꯔꯅꯤ ꯍꯥꯏꯅ ꯇꯥꯏ꯫ ꯌꯥꯔꯦꯗ, ꯌꯨꯝ ꯀꯩ ꯄꯥꯟꯕꯁꯨ ꯍꯦꯟꯕꯨ ꯍꯦꯜꯂꯛꯂꯕꯅꯤ꯫" ꯇꯥꯝꯅꯥ ꯅꯣꯛꯐꯦꯠ ꯇꯧꯔꯒ, "ꯏꯗꯣꯝꯆꯥ, ꯑꯩ ꯌꯨꯝ ꯄꯥꯟꯅꯤꯡꯕ ꯀꯌꯥ ꯐꯥꯎꯗ꯭ꯔꯦꯗ꯫ ꯌꯨꯝ ꯄꯥꯟꯕ ꯍꯥꯏꯕꯁꯤ ꯆꯍꯤꯅ ꯂꯦꯞꯀꯗꯕ ꯅꯠꯇꯦ꯫ ꯍꯤꯡꯃꯤꯟꯅꯒꯗꯕ ꯅꯨꯄꯥ ꯅꯨꯄꯤ ꯑꯅꯤꯗꯣ ꯀꯔꯥꯏ ꯐꯥꯎꯕ ꯀꯌꯥꯝ ꯋꯥꯈꯜ ꯆꯥꯟꯅꯔꯦ, ꯃꯣꯠ ꯇꯤꯟꯅꯔꯦ ꯍꯥꯏꯅ ꯈꯪꯗꯣꯛꯄ ꯆꯪꯉꯤ꯫ ꯄꯥꯈꯪ ꯂꯩꯁꯥꯕꯤ ꯑꯣꯏꯔꯤꯉꯩ, ꯑꯅꯧꯕ ꯑꯅꯧꯕꯤ ꯑꯣꯏꯔꯤꯉꯩꯗꯤ ꯄꯪꯅꯨꯡꯗ ꯅꯨꯡꯁꯤꯅꯈꯤꯅꯤ, ꯌꯥꯅ ꯌꯥꯅꯕ ꯂꯩꯃꯤꯟꯅꯈꯤꯅꯤ, ꯑꯄꯥꯝ ꯄꯥꯝꯗꯕ ꯍꯣꯏ ꯎꯝ ꯍꯥꯏꯗꯨꯅ ꯏꯟꯅꯔꯝꯅꯤ꯫ ꯀꯨꯏꯁꯤꯜꯂꯛꯑꯒꯗꯤ ꯑꯃꯒ ꯑꯃꯒ ꯋꯥꯈꯜ ꯆꯥꯟꯅꯔꯛꯇꯕ, ꯑꯃꯅ ꯉꯥꯡꯕ ꯑꯃꯅ ꯇꯥꯗꯕ, ꯁꯤꯗꯒꯤ ꯌꯨꯝ ꯀꯥꯏꯕ ꯀꯌꯥ ꯑꯃꯁꯨꯅꯤ꯫" ꯁꯤ ꯍꯥꯏꯔꯛꯄꯗꯨꯗ ꯑꯃꯨꯕꯤꯁꯨ ꯆꯪꯈꯣꯟꯕꯒ ꯇꯥꯝꯅꯥꯒ ꯂꯨꯍꯣꯡꯕꯒꯤ ꯋꯥꯐꯝꯗ ꯇꯥꯝꯅꯥꯅ ꯈꯔ ꯊꯩꯗꯨꯅ ꯆꯦꯜꯂꯦ ꯍꯥꯏꯕꯁꯤꯃꯁꯨ ꯈꯪꯂꯦ꯫ ꯃꯥꯁꯨ ꯏꯃꯨꯡꯁꯤꯒꯤ ꯊꯧꯗꯣꯛ ꯋꯥꯊꯣꯛꯇ ꯈꯪꯗꯨꯅ ꯅꯩꯅꯗꯨꯅ ꯌꯥꯎꯔꯛꯄ ꯑꯣꯏꯕꯅ ꯂꯩꯅꯔꯤꯕ ꯐꯤꯕꯝꯁꯤꯡꯗꯨ ꯈꯪꯗꯨꯅ, "ꯑꯗꯨꯒꯨꯝꯕꯅ ꯃꯤꯒꯤ ꯋꯥꯔꯤꯅꯤ꯫ ꯌꯨꯝ ꯄꯥꯜꯂꯔꯣꯏ ꯀꯥꯏꯅ ꯍꯥꯏꯒꯅꯨꯀꯣ, ꯋꯥ ꯀꯥꯏꯅꯗꯅ ꯁꯂꯥꯛ ꯁꯥꯅꯤ꯫ ꯏꯃꯨꯡ ꯑꯅꯤꯁꯤꯅ ꯀꯨꯏꯅ ꯁꯥꯡꯅ ꯁꯤꯒꯤ ꯋꯥꯔꯤꯁꯤꯗ ꯌꯥꯅꯗꯨꯅ ꯂꯥꯛꯑꯒ ꯀꯟꯊꯣꯛ ꯀꯟꯊꯣꯛꯇꯨꯅ ꯊꯝꯕꯁꯨ ꯐꯠꯇꯦ꯫ ꯍꯧꯖꯤꯛ ꯅꯪꯅ ꯂꯨꯍꯣꯡꯕ ꯉꯝꯂꯣꯏ ꯀꯥꯏꯅ ꯍꯥꯏꯕꯗ ꯐꯤꯕꯝ ꯌꯥꯝ ꯂꯨꯒꯅꯤ꯫ ꯅꯪ ꯍꯥꯛꯇꯛꯇ ꯏꯃꯨꯡ ꯅꯨꯡꯁꯤꯅꯗꯕ ꯇꯥꯒꯅꯤꯗꯣ꯫ ꯑꯃꯔꯣꯝꯗ ꯅꯪꯅ ꯑꯉꯥꯡꯅ ꯏꯟꯈꯠꯂꯛꯄꯅꯤ ꯍꯥꯏꯕꯁꯨ ꯅꯠꯇꯦ꯫ ꯅꯈꯣꯏꯅ ꯉꯥꯡꯂꯛꯄ ꯋꯥꯗꯨꯗꯤ ꯀꯨꯞꯅ ꯃꯨꯟꯅ ꯈꯜꯂꯒ ꯉꯥꯡꯉꯛꯄ ꯋꯥ ꯑꯣꯏꯒꯗꯧꯔꯤꯕꯅꯤ꯫ ꯑꯗꯨꯅꯅꯦ, ꯅꯈꯣꯏꯒꯤ ꯋꯥꯍꯩ ꯑꯃꯅ ꯌꯥꯝꯅ ꯂꯨꯝꯗꯧꯔꯤꯕꯅꯤ꯫" ꯇꯥꯝꯅꯥ ꯅꯣꯛꯐꯦꯠ ꯇꯧꯔꯒ ꯇꯥꯁꯤꯜꯂꯤ, ꯃꯈꯥꯗꯤ ꯁꯝꯊꯔꯛꯈꯤꯗ꯭ꯔꯦ꯫ ꯀꯔꯤꯕꯨ ꯍꯥꯏꯔꯒ ꯁꯝꯊꯔꯨꯅꯤ? ꯏꯟꯗꯣꯝꯆꯥ ꯑꯩꯗꯤ ꯐꯤꯔꯦꯞꯄꯒ ꯅꯨꯡꯁꯤꯅꯔꯦ ꯍꯥꯏꯕꯗ ꯍꯔꯥꯎ ꯍꯔꯥꯎ ꯇꯥꯒꯗꯧꯕ ꯅꯠꯇ꯭ꯔꯦ꯫ ꯑꯉꯛꯄ ꯋꯥꯐꯝ ꯑꯣꯏꯕꯗ ꯅꯠꯇꯅ ꯐꯤꯔꯦꯞꯄꯅ ꯀꯗꯥꯏꯗ, ꯃꯥꯅ ꯀꯗꯥꯏꯗ? ꯑꯁꯨꯛ ꯂꯨꯔꯕ ꯇꯥꯟꯐꯝꯁꯤꯗ ꯐꯤꯔꯦꯞꯄꯗ ꯊꯣꯛ ꯍꯦꯛ ꯆꯦꯟꯕ ꯆꯣꯡꯕ ꯊꯣꯛꯂꯨꯕꯗ ꯋꯥ ꯊꯣꯛꯅꯒꯅꯤ꯫ ꯋꯥꯈꯜ ꯇꯔꯦꯠ ꯇꯔꯥ ꯊꯣꯛꯅ ꯐꯒꯗꯕ, ꯈꯟꯅꯒꯗꯕ ꯋꯥꯐꯝꯅꯤ꯫ ꯌꯥꯝꯅ ꯂꯨꯔꯤ꯫ ꯅꯨꯃꯤꯠꯇꯨꯃꯁꯨ ꯍꯧꯈ꯭ꯔꯦ꯫ ꯃꯊꯪꯒꯤ ꯅꯨꯃꯤꯠꯇꯨ ꯊꯕꯛ ꯆꯠꯅꯕ ꯂꯣꯏꯁꯤꯜꯂꯒ ꯊꯣꯔꯛꯂꯦ꯫ ꯐꯤꯔꯦꯞꯄ ꯂꯥꯛꯇ꯭ꯔꯦ꯫ ꯃꯅꯤꯁꯪ ꯂꯥꯛꯇꯨꯅ ꯂꯩꯔꯝꯃꯤ꯫ ꯉꯔꯥꯡꯅ ꯄꯥꯎ ꯐꯥꯎꯅꯈ꯭ꯔꯕꯅꯤ, ꯊꯕꯛ ꯈꯔ ꯆꯠꯄ ꯌꯥꯔꯅꯤ ꯍꯥꯏꯅ꯫ ꯑꯔꯥꯞꯄ ꯃꯐꯝꯁꯨ ꯅꯠꯇꯕꯅ ꯑꯅꯤꯗꯨ ꯍꯥꯟꯅꯒꯨꯝ ꯆꯠꯃꯤꯟꯅꯔꯦ꯫ ꯑꯇꯦꯟꯕ ꯂꯝꯕꯤꯗꯨꯗ ꯃꯅꯤꯁꯪꯒ ꯇꯥꯝꯅꯥꯒ ꯋꯥꯔꯤ ꯁꯥꯟꯅꯩ꯫ "ꯀꯀꯥ, ꯍꯛꯆꯥꯡꯕꯨ ꯀꯌꯥꯝ ꯀꯜꯂꯒꯦ? ꯃꯇꯝ ꯈꯔ ꯄꯣꯊꯥꯈꯤꯕꯁꯨ ꯌꯥꯅꯤꯗ꯫" "ꯃꯦꯗꯥꯝ, ꯂꯦꯄꯥꯔꯣꯁꯀꯣꯄꯤꯛ ꯑꯦꯄꯦꯟꯗꯦꯛꯇꯃꯤꯅꯤꯅ ꯗꯣꯛꯇꯔꯅꯁꯨ ꯍꯞꯇꯥ 2-3ꯗ ꯒꯥꯔꯤ ꯊꯧꯕ ꯌꯥꯔꯦ ꯍꯥꯏꯔꯛꯄꯅꯤ꯫ ꯑꯗꯨꯗ ꯅꯗꯣꯝꯆꯥꯅ ꯄꯥꯈꯠꯃꯟꯕꯒꯤ ꯊꯥ ꯑꯃꯗꯤ ꯄꯣꯊꯥꯍꯟꯅꯤꯡꯕꯒꯤꯅꯤ꯫" "ꯑꯣ, ꯑꯗꯨꯕꯨ ꯑꯣꯏꯗꯤ ꯌꯥꯝꯅ ꯀꯨꯏꯅ ꯀꯩꯁꯨ ꯁꯣꯟꯗꯕꯅꯤ꯫ ꯏꯈꯪ ꯈꯪꯍꯧꯗꯅ ꯄ꯭ꯔꯣꯕ꯭ꯂꯦꯝ ꯊꯣꯛꯂꯒꯗꯤ ꯂꯨꯁꯤꯜꯂꯛꯀꯅꯤ꯫ ꯈꯔꯗꯤ ꯆꯦꯛꯁꯤꯟꯁꯤ꯫" "ꯍꯣꯏ, ꯃꯦꯗꯥꯝ꯫" ꯃꯅꯤꯁꯪꯒ ꯋꯥꯔꯤ ꯁꯥꯟꯅꯔꯝꯂꯒ ꯁꯥꯏꯠ ꯋꯤꯟꯗꯣꯗꯨꯗ ꯌꯦꯡꯗꯨꯅ ꯇꯨꯃꯤꯟ ꯐꯝꯈ꯭ꯔꯦ꯫ ꯋꯥꯈꯜꯗꯨ ꯉꯁꯤꯗꯤ ꯏꯍꯥꯡ ꯍꯥꯡꯕꯒꯨꯝ ꯐꯥꯎꯔꯤ꯫ ꯐꯤꯔꯦꯞꯄꯅ ꯉꯔꯥꯡ ꯍꯥꯏꯔꯝꯕ ꯃꯤꯀꯞ ꯊꯣꯔꯛꯄꯗ ꯃꯪꯂꯥꯟ ꯑꯣꯏꯔꯝꯃꯗꯤ ꯍꯥꯏꯕꯗꯣ ꯑꯣꯏꯔꯕ꯭ꯔꯥ ꯍꯥꯏꯅ ꯀꯤꯕ ꯐꯥꯎꯔꯛꯏ꯫ ꯐꯤꯔꯦꯞꯄꯁꯦ ꯃꯥꯒꯤ ꯄꯨꯟꯁꯤꯗ ꯁꯨꯛꯂꯥꯛ ꯂꯥꯛꯈꯤꯗꯕ ꯑꯣꯏꯅ ꯃꯅꯤꯁꯪꯒ ꯃꯥꯒ ꯈꯛ ꯄꯨꯜꯂꯒ ꯊꯕꯛ ꯆꯠꯈꯤꯕ ꯑꯗꯨꯒꯨꯝ ꯃꯈꯥ ꯇꯥꯅ ꯍꯧꯖꯤꯛꯁꯨ ꯆꯠꯂꯤꯕ꯭ꯔꯥ? ꯐꯤꯔꯦꯞꯄ ꯃꯕꯥꯅꯤꯒꯤ ꯋꯥꯔꯤꯗꯣ ꯃꯥꯒꯤ ꯏꯂꯨꯖꯟꯂ ꯍꯥꯏꯅ ꯀꯤꯖꯕꯁꯨ ꯄꯣꯛꯏ꯫ ꯉꯔꯥꯡ ꯀꯣꯏꯕ ꯆꯠꯂꯨꯕꯒꯤ ꯉꯁꯤ ꯐꯥꯏꯒꯟ ꯇꯥꯔꯗꯨꯐꯥꯎ ꯉꯔꯥꯡꯒꯤ ꯃꯤꯀꯨꯞꯁꯤꯡꯗꯨꯒꯤ ꯃꯪꯂ ꯍꯥꯏꯅ ꯃꯤꯄꯥꯏꯔꯨꯔꯦ꯫ ꯈꯨꯗꯛꯇ ꯑꯉꯥꯎꯕꯤ ꯑꯣꯟꯈꯤꯗꯨꯅ ꯐꯣꯟ ꯇꯍꯥ ꯇꯍꯥ ꯕꯦꯒꯇꯒꯤ ꯄꯨꯊꯣꯛꯂꯒ ꯐꯤꯔꯦꯞꯄꯒꯤ ꯅꯝꯕꯔ ꯌꯥꯎꯕ꯭ꯔꯥ ꯍꯥꯏꯅ ꯊꯤꯔꯤ꯫ ꯃꯪꯂꯥꯟ ꯅꯠꯇꯕꯅꯤꯅ ꯀꯔꯝꯅꯁꯨ ꯌꯥꯎꯔꯝꯂꯣꯏ꯫ ꯁꯤꯗꯁꯨ ꯅꯠꯇꯅ ꯃꯕꯥꯅꯤꯒꯤ ꯇꯦꯛꯁ ꯃꯌꯥꯝꯗꯨꯁꯨ ꯊꯤꯔꯤꯕꯅꯤ꯫ ꯑꯗꯨꯁꯨ ꯑꯃꯠꯇ ꯃꯥꯡꯂꯝꯗ꯭ꯔꯦ꯫ ꯑꯗꯨꯀꯥꯟꯗ ꯅꯦ ꯇꯥꯅ ꯁꯣꯔ ꯍꯣꯟꯗꯣꯛꯏ꯫ ꯉꯥꯎꯔꯦ, ꯁꯤꯃꯁꯨ ꯉꯥꯎꯃꯟꯅꯁꯨ ꯉꯥꯎꯈ꯭ꯔꯦ꯫ ꯐꯤꯔꯦꯞꯄꯅ ꯉꯥꯎꯍꯟꯕꯤꯈ꯭ꯔꯦ꯫ ꯑꯃꯅ ꯑꯃ ꯅꯨꯡꯁꯤꯕꯒꯤ ꯃꯇꯥꯡꯗ ꯉꯥꯎꯆꯠꯅꯕꯁꯦ ꯑꯃꯅꯁꯨ ꯍꯦꯜꯂꯝꯗ꯭ꯔꯦ, ꯑꯃꯅꯁꯨ ꯇꯥꯔꯝꯗ꯭ꯔꯦ꯫ ꯉꯔꯥꯡ ꯅꯨꯃꯤꯗꯥꯡ ꯐꯣꯟ ꯋꯥꯔꯤ ꯁꯥꯟꯅꯈꯤꯕ ꯑꯗꯨꯗꯒꯤ ꯆꯥꯛ ꯇꯣꯛꯂ ꯃꯇꯨꯡꯗꯁꯨ ꯐꯤꯔꯦꯞꯄꯒ ꯄꯥꯎ ꯐꯥꯎꯅꯈꯤꯗ꯭ꯔꯦ꯫ ꯇꯦꯛꯁꯇꯤ ꯊꯥꯏ, ꯍꯜꯂꯛꯇꯦ꯫ ꯑꯌꯨꯛꯁꯨ ꯑꯣꯟꯂꯥꯏꯟ ꯂꯩꯔꯛꯈꯤꯗ꯭ꯔꯦ꯫ ꯊꯕꯛ ꯂꯥꯛꯀꯗ꯭ꯔꯥ ꯈꯟꯕꯅꯤ, ꯑꯗꯨꯁꯨ ꯂꯥꯛꯈꯤꯗ꯭ꯔꯦ꯫ ꯈꯪꯅꯕ ꯅꯨꯡꯁꯤꯅꯕꯇ ꯉꯥꯏꯔꯤ꯫ ꯇꯦꯛꯁ ꯍꯜꯂꯛꯇꯦ ꯍꯥꯏꯅ ꯀꯣꯜ ꯇꯧꯁꯤꯟꯕꯁꯨ ꯏꯀꯥꯏꯖꯔꯨꯔꯦ꯫ ꯃꯄꯥꯎ ꯃꯆꯦꯠ ꯑꯃ ꯉꯥꯏꯉꯝꯗꯕꯤ ꯇꯥꯈꯤꯗ꯭ꯔꯥ ꯍꯥꯏꯅ꯫ ꯍꯥꯟꯅ ꯍꯥꯟꯅ ꯑꯣꯏꯔꯝꯂꯗꯤ ꯊꯕꯛ ꯂꯥꯛꯇ꯭ꯔꯦ ꯍꯥꯏꯅ, ꯈꯨꯗꯛꯇ ꯀꯩꯒꯤ ꯊꯕꯛ ꯂꯥꯛꯇꯦ ꯍꯥꯏꯅ ꯀꯣꯜ ꯇꯧꯁꯤꯟꯕꯒꯤ ꯃꯊꯧꯅꯥ ꯌꯥꯎꯔꯝꯒꯗꯕꯅꯤ꯫ ꯑꯗꯨꯃꯁꯨ ꯉꯁꯤꯗꯤ ꯌꯥꯎꯈꯤꯗ꯭ꯔꯦ꯫ ꯊꯕꯛ ꯃꯐꯝ ꯍꯦꯛ ꯌꯧꯔꯛꯄꯒ ꯊꯕꯛ ꯍꯥꯟꯅ ꯈꯣꯏꯖꯪꯗꯦ꯫ ꯐꯣꯟ ꯆꯦꯛ ꯇꯧꯕꯒꯤ ꯍꯩꯅꯕꯤ ꯑꯃ ꯂꯩꯔꯛꯏ꯫ ꯉꯁꯤꯒꯤ ꯃꯥꯅ ꯆꯦꯛ ꯇꯧꯕꯁꯤ ꯃꯁꯤꯡ ꯊꯤꯉꯝꯂꯔꯣꯏ꯫ ꯌꯨꯇ꯭ꯌꯨꯕꯀꯤ ꯅꯣꯇꯤꯐꯤꯀꯦꯁꯟ, ꯃꯦꯜꯒꯤ ꯅꯣꯇꯤꯐꯤꯀꯦꯁꯟ, ꯐꯣꯟꯗ ꯂꯥꯛꯄ ꯅꯣꯇꯤꯐꯤꯀꯦꯁꯟ ꯉꯥꯏꯍꯥꯛ ꯂꯩꯇ ꯂꯣꯛ ꯍꯥꯡꯗꯨꯅ ꯌꯦꯡꯉꯤ꯫ ꯉꯥꯏꯍꯥꯛ ꯂꯩꯇ ꯐꯤꯔꯦꯞꯄꯒꯤ ꯑꯣꯟꯂꯥꯏꯟ ꯆꯦꯛ ꯇꯧꯏ꯫ ꯂꯩꯔꯝꯗꯦ꯫ ꯀꯩ ꯇꯧꯔꯖꯥꯠꯅꯣ ꯈꯟꯅ ꯍꯟꯅꯃꯨꯛꯇꯤ ꯀꯣꯜ ꯇꯧꯁꯤꯜꯂꯤ꯫ ꯁ꯭ꯋꯤꯆ ꯑꯣꯐ ꯍꯥꯏꯔꯛꯏ꯫ ꯅꯣꯡꯃ ꯑꯦꯔꯣꯟꯅ ꯃꯉꯣꯟꯗ ꯇꯧꯔꯛꯈꯤꯕ ꯅꯝꯕꯔ ꯀꯣꯜ ꯍꯤꯁꯇ꯭ꯔꯤꯗ ꯆꯪꯂꯒ ꯊꯤꯔꯒ ꯀꯣꯜ ꯇꯧꯁꯤꯟꯕꯗꯁꯨ ꯅꯝꯕꯔꯗꯨ ꯆꯠꯂꯝꯗ꯭ꯔꯦ꯫ ꯐꯣꯟ ꯆꯠꯇꯕꯗꯨꯗꯤ ꯀꯩ ꯀꯩ ꯊꯣꯛꯑꯕꯅꯣ ꯃꯁꯥ ꯃꯇꯣꯝꯇ ꯃꯤꯄꯥꯏꯖꯕꯁꯨ ꯐꯥꯎꯔꯛꯏ꯫ ꯀꯅꯥꯗꯒꯤ ꯄꯥꯎ ꯂꯧꯔꯒ ꯈꯪꯒꯅꯤ ꯍꯥꯏꯅ ꯅꯨꯡꯁꯥ ꯊꯤꯔꯦ꯫ ꯑꯃꯨꯛꯁꯨ ꯅꯣꯡꯃ ꯃꯄꯨꯡ ꯐꯥꯅ ꯄꯥꯎ ꯐꯥꯎꯅꯗꯕ ꯅꯠꯇꯦ꯫ ꯉꯥꯛ ꯂꯩꯔꯒ ꯐꯥꯎꯖꯔꯛꯁꯅꯤ ꯍꯥꯏꯅ ꯈꯟꯗꯣꯛꯈ꯭ꯔꯦ꯫ ꯄꯨꯡ 11 ꯇꯥꯔꯛꯄ ꯑꯗꯨꯋꯥꯏꯗ ꯃꯤꯇꯤꯡ ꯇꯧꯏ꯫ ꯍꯥꯟꯅ ꯁꯦꯗꯨꯜ ꯁꯦꯝꯈ꯭ꯔꯕ ꯃꯤꯇꯤꯡꯅꯤ꯫ ꯀ꯭ꯔꯤꯃꯤꯅꯦꯜ ꯄꯦꯟꯗꯤꯡ ꯀꯦꯁ ꯑꯃꯒꯤ ꯇꯧꯕ ꯃꯤꯇꯤꯡꯅꯤ꯫ ꯃꯔꯤ ꯂꯩꯅꯕ ꯁ꯭ꯇꯥꯐ ꯐꯝꯂꯕ ꯇꯨꯡꯗ ꯃꯤꯇꯤꯡ ꯍꯧꯈ꯭ꯔꯦ꯫ ꯇꯥꯝꯅꯥꯅ, FIR number 25/2025, trial ꯄ꯭ꯔꯣꯁꯤꯗꯤꯡꯁꯦ ꯗꯤꯂꯦ ꯇꯧꯔꯒ ꯂꯩꯔꯦ꯫ 190 ꯗꯦꯖ ꯂꯥꯛꯁꯤꯜꯂꯛꯂꯦ꯫ ꯑꯗꯨꯁꯨ ꯋꯤꯗꯥꯎꯠ ꯁꯕꯁꯇꯦꯟꯁꯤꯌꯦꯜ ꯄ꯭ꯔꯣꯒ꯭ꯔꯦꯁ꯫ ꯄ꯭ꯔꯣꯁꯤꯀ꯭ꯌꯨꯇꯔꯗꯒꯤ ꯍꯥꯟꯅ ꯏꯟꯐꯣꯔꯃꯦꯁꯟ ꯈꯪꯖꯒꯦ꯫ ꯄꯕ꯭ꯂꯤꯛ ꯄ꯭ꯔꯣꯁꯤꯀ꯭ꯌꯨꯇꯔ MD ꯑꯁꯂꯤꯝꯅ, ꯌꯣ ꯑꯣꯅꯔꯦꯕꯜ, ꯀꯦꯁ ꯗꯤꯂꯦ ꯇꯧꯕꯒꯤ ꯄ꯭ꯔꯥꯏꯃꯥꯔꯤ ꯀꯣꯖꯁꯦ ꯋꯤꯠꯅꯦꯁ ꯑꯣꯏꯔꯤꯕ ꯃꯤꯁꯛꯇꯨꯒꯤ ꯅꯟ ꯑꯦꯄꯤꯌꯔꯦꯟꯁ ꯑꯁꯤꯅꯅꯤ꯫ ꯑꯅꯤꯔꯛ ꯁꯨꯔꯦ ꯁꯨꯃꯣꯟ ꯊꯥꯈꯤꯕꯅꯤ, ꯑꯗꯨꯕꯨ ꯐꯦꯜ ꯑꯣꯏꯔꯦ꯫ ꯄꯨꯂꯤꯁ ꯗꯤꯄꯥꯔꯠꯃꯦꯟꯇ ꯄ꯭ꯔꯣꯇꯦꯛꯇꯤꯚ ꯑꯦꯔꯦꯟꯖꯃꯦꯟꯠꯀꯤꯗꯃꯛ ꯔꯤꯀ꯭ꯋꯦꯁꯇꯤ ꯇꯧꯖꯈ꯭ꯔꯦ꯫ ꯄ꯭ꯔꯣꯁꯤꯀ꯭ꯌꯨꯇꯔꯗꯨꯒꯤ ꯋꯥ ꯇꯥꯔꯕ ꯇꯨꯡ ꯇꯥꯝꯅꯥꯅ ꯑꯃꯨꯛꯁꯨ, ꯄ꯭ꯔꯣꯇꯦꯛꯁꯟ ꯑꯣꯐ ꯋꯤꯠꯅꯦꯁꯁꯤꯗꯤ ꯁꯤꯔꯤꯌꯁ ꯃꯦꯇꯔ ꯑꯃꯅꯤ, ꯁꯤꯗ ꯌꯥꯝ ꯂꯨꯝꯅ ꯂꯧꯐꯝ ꯊꯣꯛꯏ꯫ IOꯗꯨꯗ ꯑꯣꯟꯁꯤꯜꯂꯒ ꯑꯃꯨꯛ ꯃꯈꯥ ꯇꯥꯅ, ꯒꯥꯏꯈꯥꯡ ꯀꯥꯡꯃꯩ, ꯁꯤꯒ ꯃꯔꯤ ꯂꯩꯅꯅ ꯊꯕꯛ ꯄꯥꯏꯈꯠꯄꯤꯔꯕ꯭ꯔꯥ? ꯀꯩ ꯃꯇꯥꯡꯗ ꯂꯩꯔꯒꯦ? IOꯗꯨꯅ, Madam, we have initiated the process to ensure security. ꯃꯔꯛꯇ ꯑꯆꯧꯕ ꯏꯚꯦꯟꯠ ꯑꯃ ꯂꯩꯈ꯭ꯔꯦ꯫ ꯑꯗꯨꯒꯤꯀꯣ, ꯃꯦꯟ ꯄꯥꯋꯔ ꯁꯣꯔꯇꯦꯖ ꯈꯔ ꯂꯩꯈꯤꯕꯒꯤꯅꯤ꯫ ꯍꯧꯖꯤꯛ ꯍꯧꯖꯤꯛ ꯍꯤꯌꯔꯤꯡꯗ ꯋꯤꯠꯅꯦꯁꯀꯤ ꯑꯦꯁꯀꯣꯔꯠ ꯇꯤꯝ ꯁꯥꯖꯕ ꯂꯣꯏꯖꯔꯦ, ꯐꯥꯏꯅꯦꯂꯥꯏꯖ ꯇꯥꯖꯔꯦ꯫ ꯗꯤꯐꯦꯟꯁ ꯀꯥꯎꯟꯁꯤꯜ ꯁꯅꯥꯊꯣꯏꯅ ꯑꯃꯨꯛ, ꯃꯥꯏ ꯂꯣꯔꯗ, ꯑꯩꯒꯤ ꯀ꯭ꯂꯥꯏꯟꯠ ꯊꯥ 7 ꯀꯁꯇꯗꯤꯗ ꯂꯩꯔꯛꯂꯦ, ꯑꯗꯨꯁꯨ ꯋꯤꯗꯥꯎꯠ ꯐꯣꯔꯃꯦꯜ ꯀ꯭ꯔꯣꯁ ꯑꯦꯛꯖꯥꯃꯤꯅꯦꯁꯟꯗ꯫ So I requested expedited proceeding. Legal ꯄ꯭ꯔꯣꯁꯦꯁꯁꯦ ꯈꯤꯇꯪ ꯊꯨꯖꯍꯟꯅꯤꯡꯉꯤ, ꯅꯠꯇ꯭ꯔꯒꯅ ꯏꯟꯇꯦꯟꯗꯦꯗ ꯔꯤꯂꯤꯐ ꯇꯧꯕꯤꯌꯨ꯫ ꯇꯥꯝꯅꯥꯅ, Your concern is noted, Mr. Sanathoi. The court is mindful of the accused's right to fair and speedy trial. ꯋꯤꯠꯅꯦꯁꯇꯨꯅ ꯅꯦꯛꯁꯇꯁꯨ fail ꯑꯣꯏꯔꯛꯑꯒꯗꯤ section 87 CrPCꯒꯤ ꯃꯇꯨꯡ ꯏꯟꯅ ꯕꯦꯂꯦꯕꯜ ꯋꯥꯔꯦꯟꯠ ꯏꯁꯨ ꯇꯧꯅꯕ ꯁꯦꯝ ꯁꯥꯒꯅꯤ꯫ ꯌꯥꯅꯤꯡꯅ ꯍꯣꯏ ꯍꯥꯏꯅ ꯃꯉꯛ ꯅꯣꯝꯅꯩ꯫ ꯀꯦꯁꯇꯨꯒꯤ ꯃꯇꯥꯡꯗ ꯋꯥꯔꯤꯁꯨ ꯈꯔ ꯀꯨꯞꯅ ꯃꯨꯟꯅ ꯂꯨꯊꯅ ꯅꯩꯅꯩ꯫ ꯖꯖꯅ ꯂꯣꯏꯁꯤꯜꯂꯛꯂꯦ꯫ ꯚꯦꯔꯤ ꯋꯦꯜ, ꯁꯤꯗ ꯂꯣꯏꯁꯤꯜꯂꯁꯤ꯫" ꯃꯤꯇꯤꯡ ꯂꯣꯏꯁꯤꯜꯂꯛꯄꯗ ꯍꯧꯒꯠꯂꯝꯗꯥꯏ ꯐꯣꯟ ꯆꯦꯛ ꯇꯧꯏ꯫ ꯍꯥꯟꯅ ꯍꯥꯟꯅꯒꯨꯝ ꯆꯞ ꯃꯥꯟꯅꯩ, ꯃꯥꯏꯊꯣꯡ ꯏꯉꯥꯟ ꯉꯥꯟꯕ ꯅꯣꯇꯤꯐꯤꯀꯦꯁꯟ ꯑꯃꯠꯇꯁꯨ ꯂꯩꯔꯝꯗꯦ꯫ ꯅꯨꯃꯤꯗꯥꯡꯗꯨꯃꯁꯨ ꯇꯥꯝꯅ ꯆꯥꯛꯇꯨ ꯆꯥꯕ ꯌꯥꯗꯦ꯫ ꯃꯇꯣꯝꯇ ꯇꯥꯔꯦ ꯉꯁꯤꯗꯤ, ꯑꯃꯨꯕꯤꯁꯨ ꯌꯥꯎꯗꯦ꯫ ꯆꯥꯛ ꯇꯣꯛꯑꯒ ꯂꯥꯛꯀꯦ ꯍꯥꯏꯔꯝꯕꯅꯤ, ꯆꯥꯛ ꯆꯥꯛꯈꯣꯝ ꯑꯃ ꯌꯣꯠꯄꯗꯣ ꯈꯅꯥꯎꯗ ꯄꯟꯗꯨꯅ ꯐꯨꯜꯂꯒ ꯂꯩꯈꯤ꯫ ꯉꯥꯏꯍꯥꯛ ꯀꯥꯟꯅ ꯀꯥꯟꯅꯗꯨꯅ ꯐꯤꯔꯦꯞꯄꯒꯤ ꯅꯝꯕꯔ ꯆꯠꯅꯕ꯭ꯔꯥ ꯍꯥꯏꯅ ꯀꯣꯜ ꯇꯧꯕꯁꯨ ꯂꯦꯞꯇꯦ꯫ ꯀꯩꯒꯨꯝꯕ ꯑꯃ ꯊꯣꯛꯂꯕꯁꯨ ꯄꯥꯎ ꯑꯃꯗꯤ ꯍꯥꯏꯐꯝ ꯊꯣꯛꯄꯅꯤ꯫ ꯉꯁꯤ ꯅꯨꯃꯤꯠꯇꯨ ꯅꯨꯃꯤꯗꯥꯡꯗꯨꯃꯁꯨ ꯇꯨꯝꯕ ꯂꯥꯛꯄꯒ ꯌꯥꯗꯦ꯫ ꯆꯔꯥꯡ ꯈꯣꯏꯔꯥꯡꯅꯗꯨꯅ ꯍꯧꯈ꯭ꯔꯦ꯫ ꯅꯨꯃꯤꯠ ꯅꯤꯅꯤ ꯍꯨꯝꯅꯤ ꯍꯧꯈ꯭ꯔꯕꯗꯨ ꯐꯤꯔꯦꯞꯄꯒꯤ ꯃꯋꯥ ꯃꯄꯥꯎ ꯇꯥꯗ꯭ꯔꯦ꯫ ꯏꯔꯥꯡ ꯂꯥꯡ ꯊꯥꯛꯑꯝꯗꯨꯅ ꯅꯝꯗꯨꯅ ꯃꯥꯕꯨ ꯅꯨꯃꯤꯠ ꯆꯨꯞꯄ ꯑꯃ ꯀꯣꯏꯕ ꯄꯨꯕꯤꯔꯝꯂꯒ ꯃꯤꯠꯃꯥꯡꯗꯒꯤ ꯁ꯭ꯋꯥꯏ ꯃꯥꯡꯈꯤꯕ ꯑꯁꯤꯃꯗꯤ ꯍꯦꯟꯅ ꯋꯥꯔꯧꯕꯁꯨ ꯍꯦꯜꯂꯛꯂꯦ꯫ ꯑꯃꯨꯛꯀꯁꯨ ꯍꯦꯟꯅ ꯋꯥꯔꯧꯈꯤꯕꯅ ꯆꯪꯈꯣꯟꯕꯗ ꯐꯣꯟ ꯇꯧꯗꯨꯅ ꯍꯪꯂꯨꯕꯗ ꯔꯤꯖꯤꯒꯅꯦꯁꯟ ꯂꯦꯇꯔ ꯃꯦꯜꯗ ꯊꯥꯔꯛꯑꯝꯃꯒ ꯃꯥꯡꯈ꯭ꯔꯦ ꯍꯥꯏꯕ ꯑꯁꯤꯅꯤ꯫ ꯍꯞꯇꯥ ꯑꯃꯁꯨ ꯍꯧꯈ꯭ꯔꯦ꯫ ꯇꯥꯝꯅꯥꯁꯨ ꯃꯅꯤꯁꯪꯒ ꯂꯣꯏꯅꯗꯨꯅ ꯊꯕꯛ ꯆꯠꯂꯤ ꯅꯨꯡꯇꯤꯒꯤ꯫ ꯃꯅꯤꯁꯪꯅꯁꯨ ꯈꯪꯖꯗ ꯐꯤꯔꯦꯞꯄꯗꯨꯕꯨ ꯀꯩꯗꯧꯈ꯭ꯔꯒꯦ ꯍꯥꯏꯅ ꯉꯥꯛ ꯂꯩꯇ ꯍꯪꯕꯁꯨ ꯂꯦꯞꯇꯦ꯫ ꯅꯨꯃꯤꯠ ꯅꯤꯅꯤꯃꯨꯛ ꯁꯨꯔꯦ ꯇꯥꯝꯅꯥꯗ ꯃꯅꯤꯁꯪꯁꯨ ꯐꯤꯔꯦꯞꯄꯒꯤ ꯃꯔꯝꯗ ꯋꯥꯍꯪ ꯄꯥꯎꯍꯪ ꯇꯧꯔꯛꯇꯕ꯫ ꯃꯕꯨꯡ ꯃꯅꯝꯃꯁꯨ ꯅꯤꯉꯣꯜꯒ ꯂꯣꯏꯅꯗꯨꯅ ꯊꯣꯔꯛꯂꯕ ꯃꯇꯨꯡꯅꯤ꯫ ꯃꯅꯤꯁꯪꯒꯤ ꯅꯨꯄꯤꯁꯨ ꯑꯍꯤꯡ ꯂꯦꯛꯄ ꯂꯥꯛꯈꯤꯗ꯭ꯔꯦ꯫ ꯅꯨꯃꯤꯠꯇꯨꯃꯗꯤ ꯃꯅꯝꯃ ꯃꯆꯜ ꯅꯨꯃꯤꯗꯥꯡ ꯇꯥꯝꯅꯥꯒꯤ ꯔꯨꯝꯗ ꯐꯝꯃꯤꯟꯅꯗꯨꯅ ꯋꯥꯔꯤ ꯁꯥꯕꯗ ꯍꯥꯏꯔꯛꯏ, "ꯅꯕꯦꯝꯕꯔꯗ ꯆꯥꯛꯀꯧꯕ ꯌꯥꯎꯕ ꯑꯃꯨꯛ ꯁꯨꯇꯤ ꯊꯣꯛꯂꯛꯀꯅꯤ꯫ ꯑꯗꯨꯗ ꯂꯨꯍꯣꯡꯅꯕ ꯇꯧꯔꯁꯤ ꯇꯥꯝꯅꯥ꯫ ꯆꯪꯈꯣꯟꯕꯒꯤꯁꯨ ꯈꯔ ꯈꯜꯂꯨ꯫ ꯅꯪꯁꯨ ꯆꯍꯤ ꯌꯥꯔꯛꯇ꯭ꯔꯦ꯫" "ꯏꯅꯝꯃ, ꯊꯥ ꯈꯔ ꯋꯥꯠꯂꯤꯗ, ꯇꯞꯅ ꯈꯟꯅꯁꯤ꯫" ꯅꯨꯡꯁꯥ ꯊꯤꯗꯨꯅ ꯇꯥꯝꯅꯥꯗ ꯌꯦꯡꯂꯒ, "ꯅꯠꯇꯦ, ꯅꯪꯕꯨ ꯀꯩꯅꯣ? ꯆꯪꯈꯣꯟꯕꯗꯒ ꯌꯥꯅꯤꯡꯗꯕ ꯂꯩꯔꯕ꯭ꯔꯣ? ꯅꯕꯥꯅꯤ ꯁꯥꯎꯅꯕꯒ ꯂꯩꯕ꯭ꯔꯥ?" ꯇꯥꯝꯅꯥꯁꯨ ꯎꯔꯩꯕ ꯄꯥꯔꯩꯒ ꯁꯨꯝ ꯇꯧꯕ ꯎꯕꯁꯤꯗ ꯍꯪꯈꯤꯕꯅꯤ꯫ ꯍꯥꯟꯅꯗꯤ ꯀꯩꯁꯨ ꯈꯟꯖꯤꯜꯂꯝꯗꯦ, ꯐꯤꯕꯝ ꯁꯨꯝ ꯁꯨꯝ ꯂꯨꯁꯤꯜꯂꯛꯄꯁꯤꯗꯗꯤ ꯃꯅꯝꯃꯁꯨ ꯆꯤꯡꯅꯕ ꯍꯦꯜꯂꯛꯂꯦ꯫ ꯇꯥꯝꯅꯥꯁꯨ ꯃꯅꯝꯃꯗ ꯌꯦꯡꯕ ꯉꯝꯗꯦ꯫ "ꯏꯅꯝꯃ, ꯆꯪꯈꯣꯟꯕ ꯐꯩ꯫ ꯑꯩ ꯃꯥ ꯐꯠꯇꯦ ꯍꯥꯏꯕꯗꯤ ꯀꯔꯝꯅꯁꯨ ꯍꯥꯏꯔꯨꯅꯤ? ꯑꯩꯒꯤꯗꯃꯛ ꯀꯌꯥ ꯑꯃ ꯍꯣꯠꯅꯗꯨꯅ ꯂꯥꯛꯄꯅꯤ꯫ ꯂꯨꯍꯣꯡꯕ ꯍꯥꯏꯁꯤꯗꯤ ꯂꯨꯍꯣꯡꯕꯅꯤ, ꯌꯥꯝꯅ ꯂꯨꯕ ꯐꯤꯔꯦꯞꯅꯤ꯫ ꯅꯪꯅ ꯄꯥꯝꯖꯕ, ꯅꯪꯒꯤ ꯈꯪꯅꯖꯕ ꯃꯤꯒ ꯂꯩꯔꯕ꯭ꯔꯥ?" "ꯏꯅꯝꯃ, ꯑꯩ ꯌꯨꯝ ꯀꯩ ꯄꯥꯅꯤꯡꯕ ꯐꯥꯎꯗ꯭ꯔꯦ꯫" "ꯑꯗꯨ ꯌꯥꯕ ꯅꯠꯇꯦꯅꯦ ꯇꯥꯝꯅ꯫ ꯁꯪꯈꯣꯟꯕ ꯌꯥꯝ ꯐꯕ ꯑꯉꯥꯡꯅꯤ꯫ ꯄꯥꯕꯨꯡ ꯃꯨꯛꯇꯥ ꯁꯅꯥꯅꯁꯨ ꯅꯪꯕꯨ ꯃꯃꯧꯅꯤ ꯍꯥꯏꯅ ꯆꯍꯤ ꯀꯌꯥ ꯀꯌꯥ ꯃꯃꯥꯡꯗꯒꯤ ꯍꯥꯏꯅꯗꯨꯅ ꯂꯥꯛꯂꯒ, ꯅꯪꯅ ꯃꯇꯝ ꯑꯁꯨꯛ ꯁꯥꯡꯕꯁꯦ ꯋꯥ ꯑꯝꯇ ꯍꯥꯏꯗ꯭ꯔꯒ ꯈꯨꯗꯛꯇ ꯑꯩ ꯉꯝꯃꯨ ꯍꯥꯏꯔꯗꯤ ꯀꯩꯅꯣ ꯑꯣꯏꯗꯣꯏꯁꯦ? ꯅꯪ ꯇꯨꯡꯒꯤ ꯈꯜꯂꯨ꯫ ꯅꯪꯒꯤ ꯄꯥꯎꯈꯨꯝ ꯑꯃꯅ ꯏꯃꯨꯡ ꯑꯅꯤꯁꯤꯒꯤ ꯇꯨꯡꯒꯤ ꯂꯝꯕꯤ ꯂꯦꯞꯇꯧꯔꯤꯕꯅꯤ꯫ ꯅꯕꯦꯝꯕꯔꯗ ꯅꯈꯣꯏ ꯑꯅꯤꯅꯦ ꯂꯨꯍꯣꯡꯕꯤꯔꯅꯤ꯫ ꯑꯍꯜ ꯂꯃꯟ ꯆꯥ ꯑꯃ ꯊꯛꯃꯤꯟꯅꯔꯒ ꯃꯥꯡꯒꯣꯜ ꯀꯥꯕꯗꯨꯅꯅꯦ ꯍꯟꯗꯛ ꯑꯩꯈꯣꯏ ꯆꯠꯇ꯭ꯔꯤꯉꯩ ꯇꯧꯔꯅꯤ꯫ ꯑꯗꯨꯒ ꯃꯊꯪ ꯑꯩꯈꯣꯏꯅ ꯊꯣꯔꯛꯄꯗ ꯂꯨꯍꯣꯡꯅꯕ ꯇꯧꯔꯗꯕꯅꯤ꯫" ꯍꯥꯏꯔꯝꯂꯒ ꯃꯅꯝꯃ ꯍꯧꯒꯠꯈꯤ꯫ ꯇꯥꯝꯅ ꯈꯥꯝꯕꯁꯨ ꯉꯝꯍꯧꯗ ꯎꯄꯥꯏ ꯂꯩꯇ ꯇꯨꯃꯤꯟꯅ ꯐꯝꯍꯧꯏ꯫ ꯇꯥꯟꯖꯥꯁꯤꯗ ꯑꯩꯅ ꯅꯨꯡꯁꯤꯕ ꯃꯤꯁꯛ ꯑꯃ ꯂꯩꯔꯦ ꯍꯥꯏꯔꯨꯕꯗ, ꯃꯤꯁꯛꯇꯣ ꯀꯗꯥꯏ ꯍꯥꯏꯅ ꯊꯤꯔꯛꯄ ꯃꯤꯀꯨꯞꯇꯁꯨ ꯇꯥꯛꯅꯤꯡꯉꯥꯏ ꯃꯤꯁꯛ ꯃꯅꯥꯛꯇ ꯂꯩꯔꯝꯗ꯭ꯔꯦ꯫ ꯃꯤꯠꯃꯥꯡꯗꯒꯤ ꯃꯥꯡꯉꯝꯂꯦ꯫ ꯑꯗꯨꯅ ꯇꯥꯝꯅ ꯐꯤꯔꯦꯞꯄꯒꯤ ꯃꯇꯥꯡ ꯄꯨꯁꯤꯟꯕꯁꯨ ꯉꯝꯈꯤꯗ꯭ꯔꯦ꯫ ꯅꯨꯃꯤꯠ ꯑꯃꯁꯨ ꯃꯅꯤꯆꯪ ꯒꯦꯠꯇꯒꯤ ꯊꯥꯗꯣꯛꯈ꯭ꯔꯒ ꯏꯀꯥꯏ ꯈꯪꯗꯕꯤ ꯁꯥꯗꯨꯅ ꯐꯤꯔꯦꯞꯄꯒꯤ ꯚꯔꯥ ꯌꯧꯔꯨꯔꯦ꯫ ꯁꯣ ꯂꯣꯟꯗꯨꯅ ꯂꯩꯔꯝꯈꯤ꯫ ꯃꯤꯀꯨꯞꯇꯨꯗ ꯊꯃꯣꯏ ꯀꯥꯏꯔꯕꯁꯨ ꯅꯤꯡꯍꯟꯅꯕ ꯄꯣꯛꯇꯦ꯫ ꯑꯦꯔꯣꯟꯒꯤ ꯌꯨꯝꯗ ꯆꯪꯂꯨꯔꯦ꯫ ꯑꯗꯨꯗꯁꯨ ꯌꯨꯝꯒꯤ ꯃꯤ ꯀꯅꯥꯝꯇ ꯂꯩꯔꯝꯗꯕꯅꯤ꯫ ꯚꯔꯥꯗ ꯂꯩꯕ ꯃꯤ ꯑꯃꯗ ꯑꯦꯔꯣꯟ ꯍꯪꯂꯨꯕꯗꯨꯁꯨ, "ꯏꯅꯦꯗꯣ ꯃꯁꯥ ꯅꯨꯡꯉꯥꯏꯇꯦꯅ ꯍꯣꯁꯄꯤꯇꯥꯜꯗ ꯂꯩꯈꯤ" ꯍꯥꯏꯔꯛꯄꯗꯨꯗ ꯅꯤꯡ ꯀꯥꯏꯅ ꯍꯜꯂꯛꯈꯤꯕꯅꯤ꯫ ꯃꯁꯥꯗꯨ ꯅꯨꯃꯤꯠꯇꯨꯗꯒꯤ ꯆꯥꯔꯝ ꯊꯛꯂꯝ ꯈꯪꯉꯛꯇꯕꯅ ꯃꯃꯤꯠ ꯃꯅꯥ ꯏꯀꯣꯝ ꯀꯣꯝꯃꯤ, ꯆꯗꯠꯅꯩ꯫ ꯃꯥꯏꯊꯣꯡ ꯃꯛꯁꯤꯜꯂꯤ꯫ ꯋꯥꯈꯜ ꯃꯌꯥꯝꯅ ꯃꯀꯣꯛꯇꯨ ꯍꯥꯏꯒꯠꯂꯒ ꯆꯠꯄ ꯉꯝꯈꯤꯗ꯭ꯔꯦ꯫ ꯌꯥꯝꯅ ꯂꯨꯝꯊꯔꯛꯈ꯭ꯔꯦ꯫ ꯍꯥꯟꯅꯒꯤ ꯐꯤꯕꯝꯗꯒꯤ ꯍꯦꯟꯅꯁꯨ ꯁꯥꯊꯤꯔꯕꯅꯤ꯫ ꯅꯣꯡꯃ ꯅꯣꯡꯃꯒꯤ ꯋꯥꯔꯧꯕ ꯃꯆꯥ ꯑꯃꯗꯒꯤ ꯋꯥꯔꯧꯕꯒꯤ ꯆꯥꯡ ꯍꯦꯟꯒꯠꯈ꯭ꯔꯦ꯫ ꯐꯤꯔꯦꯞꯄꯒꯤ ꯃꯃꯤꯠꯅ ꯅꯣꯛꯄ ꯃꯤꯅꯣꯛꯇꯨꯅ ꯇꯝꯅ ꯂꯥꯏ ꯁꯥꯔꯦ꯫ ꯍꯩꯅ ꯁꯤꯡꯅ ꯂꯧꯅꯝ ꯇꯧꯗꯨꯅ ꯆꯠꯈ꯭ꯔꯦ, ꯂꯧꯅꯝꯕ ꯍꯩꯕ ꯃꯥꯗꯤ꯫ ꯀꯩꯗꯧꯕ ꯌꯥꯎꯔꯕꯅꯣ ꯍꯥꯏꯅ ꯅꯨꯡꯁꯥ ꯊꯤꯖꯔꯝꯕ ꯂꯧꯅꯝ ꯍꯩꯕꯅꯤ ꯈꯟꯅ ꯁꯥꯎꯕꯁꯨ ꯄꯣꯛꯂꯦ꯫ ꯁꯣꯟꯊꯈ꯭ꯔꯦ ꯋꯥꯈꯜ, ꯂꯥꯏꯅꯥ ꯑꯣꯜꯂꯛꯀꯗꯧꯔꯦ꯫ ꯁꯥꯎꯔꯦ, ꯋꯥꯔꯧꯔꯨꯔꯦ ꯍꯥꯏꯅ ꯁꯠ ꯍꯦꯛꯇ ꯃꯨꯚ ꯑꯣꯟ ꯇꯧꯕꯁꯨ ꯉꯝꯈꯤꯗ꯭ꯔꯦ꯫ ꯃꯤꯁꯛ ꯑꯃ ꯅꯨꯡꯁꯤꯕꯗ ꯆꯍꯤ ꯀꯌꯥ ꯆꯪꯈꯤꯕ, ꯃꯤꯁꯛ ꯑꯃ ꯀꯥꯎꯊꯣꯛꯄꯗꯁꯨ ꯆꯍꯤ ꯀꯌꯥ ꯆꯪꯗꯧꯔꯤꯕ꯭ꯔꯥ? ꯅꯠꯇ꯭ꯔꯒꯅ ꯁꯨꯛꯉꯝ ꯉꯝꯂꯣꯏꯗꯧꯔꯤꯕ꯭ꯔꯥ? ꯂꯥꯏꯆꯨꯗꯨꯅ ꯂꯩꯍꯧꯔꯦ ꯃꯥꯗꯤ꯫ ꯆꯪꯈꯣꯟꯕꯒꯤ ꯄ꯭ꯔꯦꯁꯔꯒ ꯐꯤꯔꯦꯞꯄꯒꯤ ꯋꯥꯈꯜꯒꯗ ꯃꯁꯥꯗꯨ ꯍꯦꯟꯅ ꯆꯥꯔꯝ ꯊꯛꯂꯝ ꯈꯪꯈꯤꯗ꯭ꯔꯦ꯫ ꯅꯣꯡꯃ ꯑꯍꯤꯡ ꯑꯃꯁꯨ ꯃꯀꯣꯛ ꯉꯥꯎꯗꯨꯅ ꯇꯨꯝꯊꯕ ꯌꯥꯈꯤꯗꯦ꯫ ꯅꯨꯃꯤꯠꯇꯨꯁꯨ ꯑꯍꯤꯡꯗꯨ ꯅꯣꯡ ꯃꯀꯨꯞ ꯃꯀꯨꯞ ꯆꯨꯏ꯫ ꯃꯅꯝꯃ ꯃꯕꯨꯡ ꯍꯜꯂꯛꯂꯕ ꯃꯇꯨꯡꯅꯤ꯫ ꯇꯥꯝꯅ ꯐꯨꯛ ꯍꯧꯒꯠꯂꯛꯏ꯫ ꯕꯥꯜꯀꯅꯤꯗ ꯊꯣꯔꯛꯂꯒ ꯃꯤꯀꯨꯞ ꯑꯃꯅꯤꯁꯨ ꯃꯁꯥꯗ ꯑꯏꯪꯕ ꯅꯨꯡꯁꯤꯠꯅ ꯐꯨꯍꯟꯖꯩ꯫ ꯑꯗꯨꯅꯐꯥꯎ ꯏꯪꯉꯨ ꯌꯥꯔꯛꯇ꯭ꯔꯕꯗ ꯇꯦꯔꯦꯁ ꯃꯊꯛꯇ ꯀꯥꯈꯠꯂꯛꯏ꯫ ꯅꯣꯡꯂꯛꯇꯨꯗ ꯂꯦꯞꯅ ꯂꯦꯞꯅ ꯑꯍꯤꯡꯅꯤ ꯈꯪꯗ ꯅꯣꯡꯊꯥꯡꯗ ꯐꯣꯟ ꯇꯧꯏ꯫ ꯅꯣꯡꯊꯥꯡꯁꯨ ꯇꯠꯂꯝꯗꯥꯏꯗ ꯄꯥꯏꯔꯛꯏ꯫ "ꯇꯥꯝꯅ, ꯀꯩꯗꯧꯔꯒꯦ? ꯄꯨꯡ 2 ꯇꯥꯔꯦ, ꯇꯨꯝꯗ꯭ꯔꯤꯕꯣ?" "ꯇꯨꯝꯗ꯭ꯔꯤ꯫" ꯈꯣꯟꯖꯦꯜꯗꯨꯗ ꯄꯥꯈꯠꯅ ꯍꯪꯉꯤ꯫ "ꯀꯞꯄꯤꯔꯣ? ꯀꯩꯗꯧꯔꯒꯦ?" ꯇꯥꯝꯅ ꯏꯐꯣꯡ ꯐꯣꯡꯅ ꯀꯞꯈ꯭ꯔꯦ, ꯈꯣꯟꯖꯦꯜ ꯐꯥꯖꯤꯜꯂꯒ꯫ "ꯑꯩ ꯇꯨꯝꯊꯅꯕ ꯀꯟꯅ ꯍꯣꯠꯅꯕꯅꯤ, ꯌꯥꯗ꯭ꯔꯦ꯫ ꯄꯣꯊꯥꯅꯕ ꯇꯦꯕ꯭ꯂꯦꯠꯇꯒꯤ ꯃꯥꯒꯤ ꯃꯌꯥꯏꯅ ꯍꯦꯟꯅ ꯀꯟꯈ꯭ꯔ ꯃꯥꯜꯂꯦ꯫ ꯄꯣꯊꯥꯕꯁꯨ ꯌꯥꯗ꯭ꯔꯦ꯫ ꯐꯤꯔꯦꯞꯄ ꯀꯥꯏꯗ ꯂꯩꯔꯝꯒꯅꯤ? ꯃꯥꯒꯤ ꯄꯥꯎ ꯃꯆꯦꯠ ꯑꯝꯇꯁꯨ ꯇꯥꯕ ꯐꯪꯗ꯭ꯔꯦ꯫ ꯚꯔꯥꯗꯁꯨ ꯆꯠꯂꯨꯔꯦ, ꯃꯥ ꯂꯩꯍꯧꯗꯦ꯫ ꯀꯗꯥꯏꯗꯅꯣ ꯑꯩꯅ ꯃꯥ ꯊꯤꯒꯗꯣꯏꯁꯤꯕꯣ? ꯑꯩꯉꯣꯟꯗ ꯂꯧꯗꯝ ꯇꯧꯔꯝꯃꯤ ꯍꯥꯏꯗꯨꯅ ꯀꯦꯁ ꯊꯥꯡꯒꯠꯂꯗ꯭ꯔꯥ?" ꯅꯣꯡꯊꯥꯡ ꯇꯥꯝꯅꯥꯒꯤ ꯊꯃꯣꯏ ꯊꯦꯝꯖꯤꯟꯕꯤ꯫ "ꯅꯣꯡ ꯅꯤꯅꯤ ꯉꯥꯏꯁꯦ, ꯑꯦꯔꯣꯟ ꯊꯦꯡꯅꯕꯗ ꯃꯉꯣꯟꯗ ꯍꯪꯉ ꯂꯣꯏꯔꯦ꯫" "ꯀꯨꯏꯔꯦ, ꯄꯥꯎ ꯐꯥꯎꯔꯛꯀꯗ꯭ꯔꯥ ꯐꯥꯎꯔꯛꯀꯗ꯭ꯔꯥ ꯍꯥꯏꯔꯒ ꯃꯥꯅ ꯇꯨꯃꯤꯟ ꯂꯩꯈ꯭ꯔꯤꯁꯦ꯫ ꯑꯩꯅ ꯋꯥꯔꯝꯒꯅꯤ ꯈꯪꯅ ꯈꯪꯅ ꯂꯣꯠꯈ꯭ꯔꯦ꯫ ꯅꯣꯡꯃ ꯅꯣꯡꯃ ꯅꯣꯡꯃꯁꯦ ꯍꯧꯈꯤꯅꯕ ꯍꯣꯠꯅꯕꯗ ꯑꯩꯅ ꯋꯥꯈꯜꯒꯤ ꯂꯥꯟ ꯀꯟꯅ ꯁꯣꯛꯅꯔꯤ ꯍꯥꯏꯕ ꯃꯥꯅ ꯈꯪꯕꯤꯗꯦ꯫ ꯁꯣꯔꯣꯛꯇ ꯕꯨꯂꯦꯠ ꯃꯁꯤꯡ ꯊꯤꯕꯅꯤ, ꯃꯥꯒꯤ ꯒꯥꯔꯤ ꯌꯥꯎꯈꯤꯕ꯭ꯔꯥ ꯍꯥꯏꯅ ꯑꯩꯅ ꯆꯣꯡꯊꯗꯅ ꯌꯦꯡꯕꯅꯤ꯫ ꯑꯗꯨꯁꯨ ꯃꯥꯏ ꯄꯥꯛꯇ꯭ꯔꯦ꯫ ꯇꯁꯦꯡꯅ ꯃꯥ ꯑꯩꯉꯣꯟꯗꯒꯤ ꯂꯣꯠꯂꯒ ꯆꯠꯈ꯭ꯔ ꯃꯥꯜꯂꯦ꯫" "ꯇꯥꯝꯅ, ꯃꯥꯒꯤꯁꯨ ꯊꯕꯛ ꯑꯃ ꯂꯩꯕꯒꯤ ꯑꯣꯏꯔꯝꯒꯅꯤ꯫ ꯅꯪꯅ ꯄꯥꯈꯟ ꯈꯟꯖꯤꯜꯂꯦ꯫ ꯊꯥ ꯑꯃ ꯐꯥꯅ ꯀꯩꯝꯇ ꯍꯥꯏꯅꯗꯕꯁꯨ ꯅꯠꯇꯦ꯫" "ꯃꯥꯗꯤ ꯁꯤꯡꯅꯕ ꯀꯟꯕꯅꯤ꯫ ꯑꯩꯅ ꯆꯍꯤ ꯀꯌꯥꯁꯦ ꯃꯉꯣꯟꯗ ꯇꯥꯊꯤ ꯇꯥꯊꯤ ꯉꯥꯡꯉꯨꯕꯒꯤ ꯑꯩꯉꯣꯟꯗ ꯅꯨꯡꯁꯤꯕ ꯁꯥꯗꯨꯅ ꯂꯧꯅꯝ ꯇꯧꯔꯤꯕ꯭ꯔꯥ? ꯔꯤꯚꯦꯟꯁ ꯂꯧꯔꯤꯕ꯭ꯔꯥ? ꯑꯩ ꯆꯤꯡꯅꯔꯦ꯫ ꯔꯤꯚꯦꯟꯁ ꯑꯣꯏꯔꯗꯤ ꯃꯥꯅ ꯃꯥꯏ ꯄꯥꯛꯈ꯭ꯔꯦ꯫ ꯑꯩ ꯇꯁꯦꯡꯅ ꯃꯥꯏꯊꯤꯔꯦ꯫ ꯑꯩ ꯃꯥ ꯀꯥꯎꯕꯁꯨ ꯍꯩꯇ꯭ꯔꯦ" ꯍꯥꯏꯔꯒ ꯋꯥ ꯉꯥꯡꯕ ꯊꯣꯛꯇ ꯀꯞꯈꯤ꯫ ꯐꯣꯟꯗꯨꯁꯨ ꯃꯈꯥ ꯇꯥꯅ ꯁꯥꯡꯊꯅ ꯋꯥꯔꯤ ꯁꯥꯕ ꯉꯝꯈꯤꯗ꯭ꯔꯦ꯫ ꯈꯣꯟꯖꯦꯜ ꯊꯣꯛꯄ ꯉꯝꯗꯕꯅ ꯀꯛꯊꯠꯈꯤ꯫ ꯅꯣꯡꯊꯥꯡꯅ ꯍꯟꯖꯤꯜꯂꯒ ꯇꯧꯔꯛꯄ ꯀꯣꯜ ꯄꯥꯏꯗ ꯇꯧꯔꯛꯄ ꯈꯨꯗꯤꯡꯒꯤꯁꯨ ꯀꯛꯂꯦ꯫ ꯍꯤꯛ ꯍꯤꯛ ꯀꯞꯇꯨꯅ, ꯄꯦꯟꯗꯅ, ꯋꯥꯔꯧꯅ꯫ ꯑꯀꯨꯞꯄ ꯅꯣꯡꯂꯤꯛꯁꯤꯡꯅ ꯃꯁꯥ ꯄꯨꯝꯅꯃꯛ ꯆꯣꯠꯍꯜꯂꯤ꯫ ꯃꯅꯝꯃꯅ ꯃꯥꯕꯨ ꯊꯤꯔꯛꯂꯁꯨ ꯐꯪꯗꯅꯕ ꯃꯩꯁꯨ ꯊꯥꯟꯗꯦ꯫ ꯀꯥꯆꯤꯟ ꯑꯃꯗ ꯃꯁꯥ ꯇꯥꯁꯤꯜꯂꯒ ꯇꯨꯃꯤꯟꯅ ꯐ꯭ꯂꯣꯔꯗꯨꯗ ꯉꯦꯛ ꯐꯝꯊꯔꯒ ꯀꯞꯈꯤ꯫ ꯃꯈꯨꯠ ꯑꯅꯤꯅ ꯃꯃꯥꯏ ꯄꯨꯂꯞꯁꯨ ꯈꯨꯝꯗꯨꯅ ꯈꯨꯅꯤꯡꯅ ꯈꯨꯎꯗ ꯉꯥꯛꯂꯒ ꯈꯣꯟꯖꯦꯜ ꯊꯣꯛꯈꯤꯗ ꯍꯥꯏꯈꯤ, "ꯑꯩꯒꯤ ꯅꯨꯡꯁꯤꯕꯁꯤꯕꯨ ꯑꯄꯥꯏꯕ ꯂꯩꯆꯤꯟ ꯑꯣꯟꯈ꯭ꯔꯕꯣ? ꯅꯨꯡꯁꯤꯕꯁꯨ ꯇꯝꯕꯤꯔꯝꯂꯒ ꯀꯥꯏꯅꯕꯁꯨ ꯍꯩꯇꯕ ꯌꯥꯔꯣꯏ ꯍꯥꯏꯅ ꯇꯥꯛꯂꯝꯂꯤꯕ꯭ꯔꯥ? ꯑꯩꯒꯤ ꯑꯁꯣꯟꯕ ꯃꯐꯝ ꯊꯤꯗꯨꯅ ꯅꯪꯅ ꯑꯩꯕꯨ ꯂꯛꯅꯔꯤꯕ꯭ꯔꯥ? ꯂꯛꯅꯕ ꯑꯣꯏꯔꯗꯤ ꯀꯨꯏꯃꯟꯈ꯭ꯔꯦ, ꯍꯦꯟꯃꯟꯈ꯭ꯔꯦ꯫ ꯏꯃꯥꯡꯗ ꯂꯦꯞꯄꯔꯣ꯫ ꯑꯩ ꯋꯥꯔꯦ꯫ ꯅꯪꯅ ꯂꯛꯅꯕꯗ ꯑꯩ ꯋꯥꯔꯦ꯫ ꯑꯩꯕꯨ ꯊꯦꯝꯕ ꯂꯥꯛꯂꯔꯣꯏꯗ꯭ꯔꯥ? ꯂꯛꯅꯕꯅꯤ, ꯅꯇꯧ ꯌꯦꯡꯕꯅꯤ ꯍꯥꯏꯅ ꯂꯦꯞꯄꯔꯣꯕ? ꯑꯩꯒꯤꯗꯃꯛ ꯃꯥꯔꯇꯤꯛ ꯆꯤꯡꯁꯥꯡꯁꯨ ꯑꯀꯟꯕ ꯅꯣꯡꯂꯛꯇ ꯀꯥꯔꯨꯕ, ꯑꯩꯒꯤꯗꯃꯛ ꯃꯤꯁꯨ ꯈꯠꯅꯈꯤꯕ, ꯅꯨꯡꯁꯤ ꯋꯥꯁꯛꯁꯨ ꯁꯛꯂꯝꯕ, ꯁꯤꯡꯍꯦꯛ ꯈꯨꯗꯣꯡ ꯂꯩꯁꯨ ꯏꯐꯝꯗ ꯁꯤꯟꯅꯔꯝꯕ ꯑꯩꯒꯤ ꯂꯝꯍꯦꯟꯕ ꯅꯪꯕꯨ ꯀꯗꯥꯏꯗ ꯃꯥꯡꯈ꯭ꯔꯒꯦ? ꯅꯪ ꯀꯥꯏꯗ ꯃꯥꯡꯈ꯭ꯔꯒꯦ?" ꯑꯍꯤꯡ ꯆꯨꯞꯄꯁꯨ ꯀꯞꯈꯤꯕꯅꯤ, ꯄꯦꯟꯕ ꯀꯧꯕꯁꯨ ꯅꯥꯏꯈꯤꯗꯦ꯫ ꯑꯍꯤꯡꯗꯨꯗ ꯆꯨꯊꯔꯛꯂꯤꯕ ꯅꯣꯡꯂꯤꯛ ꯐꯥꯎꯕ ꯃꯤꯠꯂꯨ ꯑꯅꯤꯒꯤ ꯄꯤꯔꯥꯡꯗ ꯃꯥꯏꯊꯤꯈ꯭ꯔꯕ꯭ꯔꯥ? ꯅꯣꯡꯉꯥꯜꯂꯝꯗꯥꯏ ꯇꯞꯅ ꯇꯞꯅ ꯍꯟꯈꯤ꯫ ꯀꯟꯈ꯭ꯔꯦ, ꯍꯦꯟꯈ꯭ꯔꯦ꯫ ꯃꯤꯠꯂꯨ ꯑꯅꯤꯗꯒꯤ ꯁꯤꯟꯊꯔꯛꯄ ꯊꯃꯣꯏ ꯑꯃꯒꯤ ꯋꯥꯔꯧꯕꯒꯤ ꯏꯍꯨꯜꯅ ꯌꯣꯝꯈꯤꯕ ꯄꯤꯔꯥꯡꯁꯤꯡꯅ꯫ ꯅꯣꯡ ꯉꯥꯜꯂꯛꯄꯗ ꯃꯕꯨꯡ ꯃꯅꯝꯃꯅ ꯃꯃꯤꯠꯇ ꯗꯥꯛ ꯁꯥꯀꯜ ꯂꯩꯔꯝꯕꯗ ꯏꯆꯣꯛ ꯆꯣꯛꯊꯕ ꯎꯈꯤꯕ ꯃꯁꯥ ꯉꯝꯗ꯭ꯔꯕ꯭ꯔꯥ ꯍꯥꯏꯅ ꯅꯨꯡꯁꯥ ꯊꯤꯖꯈꯤꯕ ꯂꯝꯍꯦꯟꯕ ꯃꯥꯒꯤ ꯃꯔꯝꯒꯤꯅꯤ꯫ ꯍꯥꯏꯗꯣꯛꯇꯅ ꯋꯥꯅ ꯈꯥꯡꯈꯤꯕ ꯆꯩꯅꯥ ꯂꯝꯍꯦꯟꯕ ꯃꯥꯒꯤ ꯃꯔꯝꯒꯤꯅꯤ꯫ ꯉꯁꯤꯗꯤ ꯊꯕꯛ ꯆꯠꯊꯣꯛꯂꯝꯗꯥꯏ ꯃꯥꯡꯒꯣꯜꯗ ꯐꯝꯂꯝꯕ ꯅꯤꯉꯣꯜꯅ ꯃꯅꯦꯗ, "ꯅꯦ, ꯍꯜꯂꯛꯄꯗ ꯁꯣꯔꯨꯝ ꯆꯪꯉꯛꯄ ꯐꯔꯛ ꯇꯥꯒꯗ꯭ꯔꯥ?" ꯃꯃꯥꯅ, ꯅꯅꯦ ꯃꯁꯥ ꯉꯝꯗꯕ ꯃꯥꯜꯂꯤ꯫ ꯀꯩ ꯇꯧꯒꯦ ꯍꯥꯏꯅꯣ?" "ꯕꯔꯊꯗꯦ ꯀꯨꯏꯗ꯭ꯔꯦ꯫ ꯑꯦꯁꯊꯦꯇꯤꯛ ꯇꯥꯏꯞꯀꯤ ꯃꯦꯛꯁꯤ, ꯑꯗꯨ ꯑꯣꯏꯕ ꯃꯦꯛꯁꯤ ꯑꯃ ꯂꯩꯔꯛꯑꯣ꯫ ꯅꯍꯥꯟꯃꯨꯛ ꯏꯕꯥꯅꯤꯅ ꯂꯩꯕ ꯑꯗꯨꯝꯕ꯫" "ꯅꯪꯒꯤ ꯑꯦꯁꯊꯦꯇꯤꯛꯁꯦ ꯇꯣꯛꯇꯦꯅꯦꯀꯣ꯫ ꯍꯣꯔꯦꯟ ꯅꯪꯒꯤ ꯃꯤꯠ ꯌꯦꯡꯕ ꯆꯠꯄ ꯍꯜꯂꯛꯄꯗ ꯆꯪꯉꯛꯑꯁꯨ ꯌꯥꯏ꯫ ꯅꯅꯦꯗ ꯇꯞꯄꯨꯔꯅꯨ꯫" ꯇꯝꯅꯥꯅ, "ꯏꯅꯝꯃ, ꯌꯥꯅꯤ, ꯑꯩ ꯌꯦꯡꯉꯛꯑꯒꯦ," ꯍꯥꯏꯔꯝꯗꯨꯅ ꯀꯨꯝꯊꯈ꯭ꯔꯦ ꯃꯥꯡꯒꯣꯜꯗꯒꯤ꯫ ꯃꯅꯝꯃꯁꯨ ꯃꯆꯜꯅ ꯍꯟꯗꯛ ꯎꯠꯂꯛꯂꯤꯕ ꯃꯑꯣꯡ ꯃꯇꯧꯁꯤꯗ ꯆꯤꯡꯅꯕꯁꯨ ꯄꯣꯛꯂꯤ꯫ ꯃꯔꯧ ꯂꯩꯅ ꯑꯥꯔꯊ ꯄꯨꯝꯕ ꯋꯥꯍꯪꯀ ꯆꯤꯡꯅꯅ ꯍꯪ ꯌꯦꯡꯍꯧꯏ꯫ ꯅꯨꯡꯊꯤꯜ ꯅꯨꯃꯤꯗꯥꯡ ꯋꯥꯏꯔꯝ ꯑꯣꯏꯔꯛꯄꯗꯅꯤ꯫ ꯁꯣꯔꯨꯝ ꯄꯔꯦꯡ ꯂꯩꯕꯔꯣꯝꯗ ꯃꯅꯤꯁꯪꯅ ꯒꯥꯔꯤ ꯊꯧꯖꯤꯜꯍꯜꯂꯛꯏ꯫ ꯃꯥꯗꯤ ꯆꯪꯉꯨꯗ꯭ꯔꯦ, ꯇꯝꯅꯥ ꯈꯛ ꯆꯪꯈꯤ, ꯃꯥꯅ ꯀꯥꯔꯗ ꯂꯩꯍꯧꯔꯦ꯫ ꯕꯣꯗꯤꯀꯣꯟ ꯇꯥꯏꯞ ꯗ꯭ꯔꯦꯁ ꯑꯃ, ꯋꯥꯏꯠ ꯃꯆꯨꯗ ꯃꯦꯛꯁꯤꯒꯤ ꯇꯥꯏꯞ ꯇꯧꯕ ꯑꯃꯒ ꯑꯅꯤ ꯈꯟꯗꯨꯅ ꯐꯥꯔꯁ ꯐ꯭ꯂꯣꯔꯗ ꯀꯨꯝꯊꯔꯛꯏ꯫ ꯀꯥꯎꯟꯇꯔ ꯔꯣꯝꯗ ꯆꯪꯒꯦ ꯇꯧꯕꯒ ꯃꯈꯣꯡꯗꯨ ꯆꯞ ꯂꯦꯞꯈ꯭ꯔꯦ꯫ ꯈꯣꯡꯊꯥꯡꯗꯨꯗ ꯅꯠꯇꯦ, ꯃꯤꯍꯨꯜꯁꯨ ꯃꯃꯤꯠꯁꯨ ꯁꯣꯔꯃꯥꯁꯨ ꯄꯨꯝꯅꯃꯛ ꯆꯞ ꯂꯦꯞꯈꯤ꯫ ꯅꯨꯡꯁꯤꯠ ꯅꯨꯡꯁꯥ ꯐꯪꯈꯤꯗ꯭ꯔꯦ꯫ ꯂꯩꯔꯝꯕ ꯃꯤꯅꯤꯜ ꯅꯥꯀꯣꯡꯗ ꯆꯪꯉꯛꯄ ꯉꯝꯈꯤꯗ꯭ꯔꯦ꯫ ꯃꯃꯤꯠ ꯑꯅꯤꯗꯨꯅ ꯂꯥꯞꯇꯛꯅ ꯃꯤꯁꯛ ꯑꯃꯗ ꯂꯨꯞꯊꯅ ꯌꯦꯡꯈ꯭ꯔꯦ꯫ ꯃꯤꯠꯅ ꯎꯔꯤꯕ ꯃꯁꯛꯁꯦ ꯁꯦꯡꯂꯕ꯭ꯔꯥ? ꯐꯤꯕꯝ ꯃꯨꯔꯇꯤ ꯃꯥꯟꯅꯕ꯭ꯔꯥ? ꯋꯥꯈꯜꯗ ꯆꯨꯗꯨꯅ ꯂꯩꯈꯤꯕ ꯁꯛꯇꯝ ꯑꯣꯏꯕꯅ ꯁꯦꯔꯥꯟ ꯇꯨꯔꯥꯟ ꯑꯇꯣꯞꯄ ꯃꯤꯁꯛ ꯑꯃꯗ ꯑꯣꯟꯅꯅ ꯎꯈ꯭ꯔꯕ꯭ꯔꯥ? ꯗ꯭ꯔꯦꯁ ꯍꯥꯞꯄ ꯈꯥꯎ ꯇꯔꯨꯛ ꯇꯔꯦꯠꯃꯨꯛ ꯃꯈꯨꯠ ꯈꯨꯗꯥꯡꯗ ꯆꯟꯅꯕ ꯍꯨꯛꯁꯤꯜꯂꯒ ꯌꯥꯜꯂꯤ꯫ ꯅꯨꯄꯤ ꯑꯃꯒꯤ ꯃꯇꯨꯡꯗ ꯅꯣꯛꯈꯤ ꯅꯣꯛꯈꯤ ꯏꯟꯅꯗꯨꯅ ꯁꯣꯔꯨꯝꯒꯤ ꯊꯣꯡ ꯂꯥꯟꯈꯤ꯫ ꯃꯪꯂꯥꯟ ꯅꯠꯇ꯭ꯔꯦ꯫ ꯗ꯭ꯔꯦꯁ ꯑꯗꯨ ꯐꯤꯔꯦꯞꯄꯅꯤ꯫ ꯁꯝꯍꯥꯠ ꯑꯗꯨꯁꯨ ꯐꯤꯔꯦꯞꯄꯅꯤ꯫ ꯃꯤꯠꯌꯦꯡ ꯑꯗꯨꯁꯨ, ꯃꯤꯅꯣꯛ ꯑꯗꯨꯁꯨ ꯐꯤꯔꯦꯞꯄ꯫ ꯃꯑꯣꯡ ꯑꯗꯨꯁꯨ ꯐꯤꯔꯦꯞꯄꯅꯤ꯫ ꯅꯨꯡꯁꯤ ꯆꯤꯔꯣꯜ ꯇꯧꯔꯝꯗꯨꯅ ꯃꯥꯡꯈꯤꯕ ꯃꯤꯁꯛ ꯑꯗꯨꯅꯤ꯫ ꯊꯃꯣꯏ ꯈꯨꯗꯨꯝ ꯆꯜꯂꯝꯂꯒ ꯊꯤ ꯈꯪꯈꯤꯗꯕ ꯂꯝꯍꯦꯟꯕꯗꯨꯅꯤ꯫ ꯅꯨꯡꯁꯤꯅ ꯃꯥꯕꯨ ꯊꯦꯝꯂꯝꯂꯒ ꯂꯩꯆꯤꯜ ꯑꯣꯟꯈꯤꯕ ꯃꯤꯁꯛꯇꯨꯅꯤ꯫ ꯈꯨꯗꯛ ꯑꯗꯨꯗ ꯃꯃꯤꯠ ꯉꯥꯡꯁꯪ ꯉꯥꯡꯁꯤꯟꯈ꯭ꯔꯦ꯫ ꯀꯩꯅꯣ ꯃꯥꯅ ꯇꯧꯔꯤꯕ? ꯀꯩꯅꯣ ꯃꯥꯅ ꯏꯐꯝꯗ ꯁꯥꯟꯅꯔꯤꯕꯅ? ꯃꯛꯂꯕ ꯂꯨꯝꯂꯕ ꯋꯥꯈꯜꯒꯤ ꯑꯀꯟꯕ ꯅꯣꯡꯂꯛꯇ ꯅꯣꯟꯈꯠꯄ ꯉꯝꯗ ꯂꯦꯞꯂꯤꯉꯩ ꯅꯣꯡꯖꯥꯕꯤꯅꯤ ꯈꯜꯂꯨꯕ ꯃꯍꯥꯛꯇꯤ ꯑꯣꯏꯔꯝꯂꯦ ꯁꯣꯔꯥꯔꯦꯟꯗꯒꯤ ꯍꯩꯊꯔꯛꯄ ꯇꯝꯊꯤꯕ ꯕ꯭ꯔꯖ꯫ ꯋꯥꯈꯜ ꯉꯥꯏꯍꯥꯛ ꯃꯥꯡꯂꯨꯔꯕ ꯇꯨꯡꯗ ꯃꯈꯣꯡ ꯈꯪꯉꯥꯏ ꯈꯪꯖꯤꯜ ꯐꯨꯈ꯭ꯔꯦ꯫ ꯇꯍꯥ ꯇꯍꯥ ꯊꯨꯅ ꯄꯦ ꯇꯧꯒꯦ ꯍꯥꯏꯅ ꯄꯨꯊꯣꯔꯛꯄ ꯗ꯭ꯔꯦꯁ ꯁꯥꯏꯠ ꯑꯃꯗ ꯊꯣꯛ ꯀꯨꯞꯁꯤꯜꯂꯝꯂꯒ ꯇꯥꯟꯅꯔꯛꯂꯦ꯫ ꯆꯦꯟꯊꯣꯔꯛꯏ ꯁꯣꯔꯨꯝ ꯑꯗꯨꯒꯤ ꯃꯄꯥꯟꯗ꯫ ꯀꯥꯟꯅꯕꯗꯤ ꯈꯔ ꯀꯥꯟꯅꯈ꯭ꯔꯦ꯫ ꯃꯥꯅ ꯁꯣ ꯆꯠꯂꯤꯉꯩ, ꯂꯦꯞꯅ ꯃꯪ ꯃꯪꯂꯤꯉꯩ ꯊꯣꯡ ꯋꯥꯡꯃ ꯂꯥꯟꯈ꯭ꯔꯕꯅꯤ꯫ ꯃꯤꯀꯨꯞ ꯈꯔ ꯑꯗꯨꯝ ꯀꯥꯟꯅꯈ꯭ꯔꯦ꯫ ꯅꯨꯄꯤꯗꯨꯅ ꯀꯥꯈꯠꯈꯤꯅꯕ ꯀꯥꯔꯒꯤ ꯊꯣꯡ ꯍꯥꯡꯕꯤꯈꯤ꯫ ꯊꯤꯡꯖꯤꯟꯕꯤꯔꯝꯗꯨꯅ ꯃꯥꯁꯨ ꯀꯣꯏꯊꯣꯛꯇꯨꯅ ꯆꯠꯈ꯭ꯔꯒ ꯀꯥꯈꯠꯂꯒ ꯊꯧꯗꯣꯛꯈ꯭ꯔꯦ꯫ ꯁꯣꯔꯨꯝ ꯊꯣꯡꯖꯤꯜꯗ ꯂꯦꯞꯍꯧꯕꯤ ꯃꯥꯕꯨꯗꯤ ꯎꯕꯤꯔꯝꯗ꯭ꯔꯦ꯫ ꯃꯤꯌꯥꯝ ꯇꯤꯟꯕ ꯃꯔꯛꯇ ꯃꯥꯕꯨ ꯂꯥꯏꯅ ꯃꯤꯀꯨꯞ ꯀꯥꯡꯗ ꯊꯤꯔꯛꯄ ꯉꯝꯈꯤꯕ꯫ ꯂꯨꯔꯕ ꯇꯥꯟꯐꯝ ꯑꯃꯗ ꯁꯤꯔꯁꯨ ꯄꯨꯟꯅ ꯁꯤꯒꯅꯤ, ꯍꯤꯡꯂꯁꯨ ꯄꯨꯟꯅ ꯍꯤꯡꯒꯅꯤ ꯋꯥꯁꯛꯈꯤꯕ ꯂꯝꯍꯦꯟꯕ ꯉꯁꯤꯗꯤ ꯃꯃꯤꯠ ꯇꯥꯡꯈ꯭ꯔ ꯃꯥꯜꯂꯦ꯫ ꯄꯥꯜꯂꯤꯕ ꯊꯃꯣꯏ ꯀꯥꯏꯔꯝꯂꯅꯤ꯫ ꯀꯥ ꯍꯦꯟꯅ ꯈꯥꯡꯕ ꯉꯝꯈꯤꯗꯕ ꯃꯈꯨꯠ ꯈꯨꯗꯨꯝ ꯆꯦꯠꯅ ꯇꯥꯁꯤꯟꯈꯤ꯫ ꯁꯣꯔ ꯈꯞ ꯈꯞ ꯍꯣꯟꯈꯤ꯫ ꯃꯤꯠꯂꯨ ꯑꯅꯤꯗꯨꯁꯨ ꯄꯤꯔꯥꯡꯒ ꯃꯨꯛꯅꯈꯤ꯫ ꯊꯃꯣꯏ ꯃꯅꯨꯡꯗ ꯄꯦꯟꯗꯅ ꯁꯣꯜꯍꯧꯏ, "ꯑꯩꯅ ꯎꯔꯤꯕ ꯅꯪꯁꯤꯅ ꯀꯔꯝꯕ ꯅꯪꯅꯣ? ꯇꯁꯦꯡꯅ ꯅꯪ ꯑꯩꯉꯣꯟꯗꯒꯤ ꯂꯥꯞꯈ꯭ꯔꯕ꯭ꯔꯥ? ꯑꯩꯕꯨ ꯄꯪꯊꯍꯜꯂꯝꯃꯒ ꯆꯠꯈ꯭ꯔꯕꯣ? ꯑꯩꯅ ꯆꯤꯡꯅꯔꯤꯁꯦ ꯆꯨꯝꯃꯕꯣ? ꯑꯩꯅ ꯆꯤꯡꯅꯔꯤꯕ ꯄꯨꯝꯅꯃꯛꯁꯦ ꯑꯔꯥꯟꯕꯅꯤ ꯍꯥꯏꯅ ꯍꯟꯖꯤꯜꯂꯛꯂꯒ ꯏꯐꯝꯗ ꯁꯦꯡꯗꯣꯛꯂꯝꯈꯣꯕ?" ꯆꯍꯤ ꯀꯌꯥ ꯑꯃ ꯃꯥꯕꯨ ꯂꯨꯝꯕꯗ ꯃꯃꯥꯏ ꯄꯥꯟꯈꯤꯗ꯭ꯔꯕ ꯂꯝꯍꯦꯟꯕ, ꯁꯤꯡꯅꯕ ꯑꯃꯒ ꯂꯣꯏꯅꯗꯨꯅ ꯃꯥꯕꯨ ꯑꯃꯨꯛꯇꯪꯗꯤ ꯍꯥꯏꯗꯨꯅ ꯅꯨꯡꯁꯤꯕ ꯁꯥꯕ ꯑꯣꯏꯔꯝꯂꯕ, ꯃꯐꯝꯗ ꯃꯥꯕꯨ ꯅꯨꯡꯁꯤꯕꯒꯤ ꯃꯃꯤ ꯃꯆꯦꯠ ꯑꯃ ꯐꯥꯎ ꯄꯛꯇꯨꯅ ꯂꯩꯔꯝꯗ꯭ꯔꯕ, ꯃꯥꯏꯊꯣꯡ ꯑꯗꯨꯗ ꯂꯣꯏꯅꯈꯤ ꯃꯤꯅꯣꯛ꯫ ꯇꯥꯝꯅ ꯃꯁꯥꯗꯣ ꯇꯧꯐꯝ ꯈꯪꯈꯤꯗ꯭ꯔꯦ꯫ ꯁꯣꯔꯨꯝ ꯃꯅꯨꯡꯗꯁꯨ ꯆꯪꯉꯝꯗ ꯊꯣꯔꯛꯂꯦ꯫ ꯀꯥꯔ ꯃꯅꯤꯡꯗ ꯐꯠ ꯇꯣꯡꯈꯠꯈ꯭ꯔꯦ꯫ ꯃꯅꯤꯁꯪꯁꯨ ꯗ꯭ꯔꯦꯁ ꯂꯩꯅꯤ ꯆꯪꯈ꯭ꯔꯒ ꯀꯦꯝꯇ ꯂꯩꯗꯅ ꯊꯣꯔꯛꯄꯗꯨꯗ, "ꯃꯦꯗꯥꯝ, ꯑꯄꯥꯝꯕ ꯌꯥꯎꯍꯧꯗ꯭ꯔꯕ꯭ꯔꯥ?" "ꯎꯝ" ꯍꯥꯏꯅ ꯈꯨꯝꯈꯤꯕ ꯈꯣꯟꯖꯦꯜ ꯑꯗꯣ ꯈꯣꯟꯖꯦꯜ ꯑꯃ ꯑꯣꯟꯈ꯭ꯔꯦ꯫ ꯂꯨꯝꯊꯔꯦ ꯈꯣꯟꯖꯦꯜ, ꯁꯣꯟꯊꯈ꯭ꯔꯦ ꯋꯥꯍꯩ꯫ ꯁꯥꯡꯊꯅ ꯋꯥ ꯉꯥꯡꯅꯤꯡꯕꯒꯤ ꯈꯣꯟꯐꯝꯁꯨ ꯑꯣꯏꯈꯤꯗ꯭ꯔꯦ꯫ ꯃꯅꯤꯁꯪ ꯍꯥꯏꯔꯞꯇꯤ ꯌꯦꯡꯉꯝꯕꯅꯤ꯫ ꯐꯠ ꯑꯗꯨꯝ ꯃꯃꯥꯏ ꯑꯣꯟꯊꯣꯛꯈꯤ꯫ ꯇꯞꯅ ꯒꯥꯔꯤꯁꯨ ꯊꯧꯕ ꯍꯧꯔꯛꯂꯦ꯫ ꯃꯦꯗꯥꯝ ꯌꯦꯡꯒꯦ ꯍꯥꯏꯅ ꯃꯤꯔꯔꯗꯨꯗꯒꯤ ꯃꯤꯠꯌꯦꯡ ꯁꯥꯜꯂꯛꯄꯗ, ꯃꯇꯥꯏ ꯀꯥꯆꯤꯟ ꯑꯃꯗ ꯃꯅꯤꯁꯪ ꯃꯥꯅ ꯎꯕ ꯐꯪꯂꯣꯏꯗꯕ ꯁꯥꯏꯠ ꯑꯃꯗ ꯊꯥꯡꯖꯤꯟꯗꯨꯅ ꯂꯣꯠꯇꯨꯅ ꯂꯩꯈ꯭ꯔꯦ꯫ ꯃꯃꯥꯏ ꯑꯗꯨ ꯎꯈꯤꯗ꯭ꯔꯁꯨ ꯇꯅꯤꯛꯈꯤꯕ ꯂꯦꯡꯖꯨꯝ, ꯅꯣꯟꯊꯈꯤꯕ ꯐꯤꯕꯝꯗꯨꯗ ꯀꯞꯂꯦ ꯍꯥꯏꯕ ꯐꯥꯈ꯭ꯔꯦ꯫ ꯉꯥꯏꯍꯥꯛꯀꯤ ꯃꯇꯨꯡ ꯌꯨꯝ ꯌꯧꯔꯛꯂꯦ꯫ ꯒꯦꯠ ꯃꯅꯥꯛ ꯌꯧꯔꯛꯄꯒ ꯊꯧꯖꯤꯜꯂꯝꯗꯥꯏꯗ ꯇꯥꯝꯅꯅ ꯈꯣꯟꯖꯦꯜ ꯁꯦꯝꯂꯒ ꯃꯅꯤꯁꯪꯗ, "ꯀꯀꯥ, ꯑꯩ ꯊꯕꯛ ꯑꯃ ꯆꯠꯇꯧ ꯂꯩꯔꯤ, ꯁꯤꯗ ꯈꯥꯝꯕꯤꯔꯝꯃꯨ꯫" ꯃꯅꯤꯁꯪꯗꯨ ꯍꯟꯗꯛꯃꯨꯛꯇꯤ ꯈꯪꯁꯤꯟꯅꯗ ꯂꯩꯊꯣꯛꯈꯤꯗ꯭ꯔꯦ꯫ ꯃꯅꯤꯡꯗ ꯇꯣꯡꯂꯤꯕ ꯃꯦꯗꯥꯝꯗ ꯌꯦꯡꯂꯒ, "ꯃꯦꯗꯥꯝ, ꯀꯩꯗꯧꯕ ꯌꯥꯎꯔꯒꯦ? ꯀꯥꯏꯗ ꯆꯠꯀꯗꯕꯅꯣ?" "ꯅꯤꯉꯣꯜꯒꯤ ꯕꯔꯊꯗꯦꯒꯤ ꯗ꯭ꯔꯦꯁꯇꯣ ꯑꯇꯣꯞꯄ ꯃꯐꯝꯗ ꯌꯦꯡꯉꯨꯔꯒꯦ, ꯅꯠꯇ꯭ꯔꯗꯤ ꯅꯨꯡꯉꯥꯏꯔꯔꯣꯏ꯫" "ꯃꯦꯗꯥꯝ, ꯐꯤꯔꯦꯞꯄꯗꯣ ꯃꯌꯨꯝꯗ ꯍꯜꯂꯛꯑꯦ ꯍꯥꯏꯕꯅꯤ꯫ ꯉꯁꯤ ꯁꯣꯔꯨꯝꯗ ꯊꯦꯡꯅꯔꯛꯄ꯭ꯔꯥ? ꯉꯁꯥꯏ ꯃꯥꯅ ꯊꯣꯛꯂꯛꯄꯗꯣ ꯑꯩꯉꯣꯟꯗ ꯀꯧꯔꯛꯑꯝꯃꯤ꯫ ꯃꯦꯗꯥꯝꯗ ꯀꯩꯝꯇ ꯍꯥꯏꯔꯝꯗꯕ꯭ꯔꯥ?" ꯑꯍꯜ ꯑꯣꯏꯖꯔꯕꯁꯨ ꯇꯥꯝꯅꯥꯒꯤ ꯃꯑꯣꯡ ꯃꯇꯧꯗꯣ ꯃꯃꯥꯡꯗꯒꯤ ꯆꯤꯡꯅꯗꯨꯅ ꯂꯥꯛꯈ꯭ꯔꯕꯅꯤ꯫ ꯐꯤꯔꯦꯞꯄ ꯌꯥꯎꯗꯅ ꯊꯕꯛ ꯆꯠꯊꯣꯛ ꯆꯠꯁꯤꯟ ꯇꯧꯕꯗ ꯍꯣꯡꯈꯤꯕ ꯑꯍꯣꯡꯕ, ꯇꯨꯝꯕ ꯌꯥꯗꯕꯒꯤ ꯗꯣꯛꯇꯔ ꯒꯥꯔꯤ ꯃꯅꯨꯡꯗ ꯂꯣꯟꯅ ꯁꯥꯟꯅꯕ ꯋꯥꯔꯤ, ꯐꯤꯔꯦꯞꯄ ꯄꯜꯂꯛꯄꯒ ꯃꯥꯏꯊꯣꯡ ꯑꯃ ꯇꯧꯈꯤꯕ, ꯄꯨꯝꯅꯃꯛ ꯃꯅꯤꯁꯪꯅ ꯈꯪꯉꯤ ꯎꯏ꯫ ꯂꯥꯏꯔꯤꯛ ꯂꯥꯏꯁꯨꯗ ꯇꯥꯝꯅꯥꯅ ꯍꯦꯟꯈ꯭ꯔꯕꯁꯨ ꯃꯅꯤꯁꯪꯅ ꯅꯨꯃꯤꯠ ꯊꯥ ꯎꯕ ꯍꯥꯜꯂꯤꯕꯅꯤ꯫ ꯇꯥꯝꯅ ꯍꯟꯗꯛꯃꯨꯛꯇꯤ ꯃꯅꯤꯁꯪꯒꯤ ꯋꯥꯍꯪꯗꯨꯗ ꯐꯥꯖꯤꯟꯕ ꯅꯪꯍꯧꯗ ꯍꯥꯏꯗꯣꯛꯈ꯭ꯔꯦ, ꯈꯣꯟꯖꯦꯜ ꯐꯥꯎ ꯅꯤꯛꯇꯨꯅ ꯄꯦꯟꯗꯕ ꯈꯔ꯫ "ꯃꯥꯅ ꯑꯩꯉꯣꯟꯗ ꯃꯋꯥ ꯃꯄꯥꯎ ꯇꯥꯍꯜꯂꯛꯇꯕ ꯅꯨꯃꯤꯠ 11ꯅꯤ ꯁꯨꯔꯦ꯫ ꯃꯥꯒꯤ ꯋꯥꯍꯩ ꯑꯃ ꯉꯥꯏꯔꯛꯄꯗ ꯃꯥꯅ ꯄꯥꯎ ꯐꯥꯎꯔꯛꯇꯕ ꯅꯨꯃꯤꯠ ꯃꯁꯤꯡ ꯄꯥꯕꯗ ꯑꯩꯅ ꯆꯣꯛꯊꯕ꯫ ꯃꯥ ꯌꯥꯝꯅ ꯍꯣꯡꯈ꯭ꯔꯦ, ꯌꯥꯝ ꯊꯨꯃꯟꯅꯁꯨ ꯍꯣꯡꯈ꯭ꯔꯦ꯫ ꯑꯩꯈꯣꯏ ꯑꯅꯤꯒꯤ ꯔꯤꯂꯦꯁꯟꯁꯤꯞꯁꯨ ꯐꯦꯃꯤꯂꯤꯗ ꯍꯥꯏꯗꯣꯛꯄꯁꯨ ꯃꯥꯒꯤ ꯃꯑꯣꯡꯁꯤꯗ ꯉꯝꯍꯟꯕꯤꯗ꯭ꯔꯦ꯫ ꯑꯩ ꯀꯔꯝꯕ ꯐꯤꯕꯝꯗ ꯂꯩꯔꯝꯅꯤ ꯍꯥꯏꯕꯁꯨ ꯃꯥꯅ ꯈꯪꯂꯝꯗ꯭ꯔꯦ꯫" ꯈꯣꯟꯖꯦꯜ ꯅꯤꯛꯇꯨꯅ ꯏꯀꯥꯏꯒꯤ ꯊꯥꯗꯣꯛꯂꯒ ꯄꯦꯟꯗꯕꯒꯤ ꯋꯥꯈꯜ ꯑꯗꯨꯗ ꯇꯥꯝꯈ꯭ꯔꯦ꯫ ꯑꯉꯥꯡ ꯃꯆꯥ ꯏꯟꯈꯠꯂꯛꯄ ꯉꯥꯏꯔꯤꯕꯤ ꯂꯩꯁꯥꯕꯤꯒꯨꯝꯅ ꯇꯝꯊꯣꯛꯄ ꯂꯣꯏꯔꯛꯄꯗ ꯏꯀꯥꯏꯕꯁꯨꯅꯤ ꯃꯤꯀꯨꯞꯇꯨꯗ꯫ ꯐꯤꯔꯦꯞꯄ ꯃꯉꯣꯟꯗ ꯍꯦꯟꯅ ꯋꯥꯔꯧꯗꯨꯅ ꯆꯩꯈꯤ, "ꯅꯪꯅ ꯑꯩꯕꯨ ꯂꯦꯝꯖꯗꯕꯤ ꯇꯥꯍꯜꯂꯦ꯫ ꯏꯄꯥꯒꯨꯝꯕꯁꯤꯗ ꯀꯦꯅꯕꯒꯤ ꯋꯥꯔꯤ ꯑꯣꯟꯊꯣꯛꯍꯜꯂꯦ" ꯍꯥꯏꯗꯨꯅ ꯃꯅꯤꯁꯪꯁꯨ ꯏꯪꯅ ꯊꯦꯝꯃꯤ꯫ "ꯃꯦꯗꯥꯝ, ꯊꯕꯛ ꯑꯃꯒꯤ ꯑꯣꯏꯔꯝꯒꯅꯤꯌꯦ꯫" ꯍꯥꯏꯔꯛꯄꯗꯨꯗ ꯊꯕꯛ ꯑꯃ ꯐꯅ ꯂꯩꯔꯁꯨ ꯃꯉꯣꯟꯗ ꯋꯥꯍꯩ ꯑꯃꯗꯤ ꯍꯥꯏꯐꯝ ꯊꯣꯛꯏ ꯍꯥꯏꯅ ꯄꯦꯟꯗꯅ ꯂꯥꯎꯅꯤꯡꯂꯁꯨ ꯃꯊꯛꯀꯤ ꯑꯍꯜꯗꯨꯗ ꯂꯥꯎꯕ ꯉꯝꯈꯤꯗ꯭ꯔꯦ꯫ ꯃꯄꯤꯗꯨ ꯃꯈꯨꯠ ꯑꯅꯤ ꯆꯪꯗꯨꯅ ꯇꯩꯊꯣꯛꯏ꯫ ꯃꯅꯤꯁꯪꯅꯁꯨ ꯀꯨꯏꯅ ꯐꯝꯖꯤꯜꯂ ꯂꯩꯕꯗ ꯇꯥꯝꯅꯥꯅ ꯏꯀꯥꯏꯗꯧꯕꯁꯨ ꯎꯔꯗꯨꯅ, "ꯃꯦꯗꯥꯝ, ꯑꯩ ꯈꯣꯡꯅ ꯆꯠꯈ꯭ꯔꯒꯦ" ꯍꯥꯏꯔꯝꯗꯨꯅ ꯃꯅꯤꯁꯪ ꯀꯨꯝꯊꯈ꯭ꯔꯦ꯫ ꯇꯥꯝꯅꯥꯁꯨ ꯐꯠ ꯀꯨꯝꯊꯗꯨꯅ ꯗ꯭ꯔꯥꯏꯚꯔ ꯁꯤꯠꯇꯨꯗ ꯀꯥꯈꯠꯂꯒ ꯃꯃꯥꯏ ꯂꯩꯗꯨꯅ ꯒꯥꯔꯤ ꯊꯧꯗꯣꯔꯛꯂꯤ꯫ ꯃꯇꯣꯝꯈꯛ ꯉꯥꯏꯔꯕ ꯑꯁꯤꯗꯗꯤ ꯃꯄꯤꯗꯨꯁꯨ ꯑꯔꯣꯟ ꯑꯊꯨꯞ ꯊꯝꯗꯅ ꯅꯥꯟꯊꯔꯛꯂꯤ꯫ ꯃꯈꯨꯠꯐꯥꯎ ꯅꯤꯛꯇꯨꯅ ꯃꯇꯥꯏꯗ ꯒꯥꯔꯤ ꯈꯥꯝꯂꯒ ꯄꯦꯟꯅ ꯀꯞꯊꯣꯛꯏ꯫ ꯏꯀꯥꯏ ꯅꯨꯡꯁꯤ ꯌꯥꯅꯈ꯭ꯔꯦ ꯃꯅꯤꯁꯪꯒꯤ ꯃꯃꯥꯡꯗ꯫ ꯑꯗꯨꯒ ꯑꯃꯨꯛꯁꯨ ꯅꯍꯥꯟꯈꯩꯗꯒꯤ ꯍꯦꯟꯅꯁꯨ ꯋꯥꯈꯜ ꯊꯃꯣꯏ ꯃꯁꯥ ꯄꯨꯝꯕ ꯐꯤꯕꯝ ꯁꯣꯛꯂꯦ꯫ ꯐꯤꯔꯦꯞꯄ ꯃꯥꯁꯨ ꯅꯤꯡꯈꯤꯕ ꯍꯣꯡꯗꯕꯅꯤ꯫ ꯇꯥꯝꯅꯥꯅ ꯃꯉꯣꯟꯗ ꯇꯧꯈꯤꯕ ꯃꯌꯥꯝꯗꯨꯒꯤ ꯂꯃꯟ ꯈꯨꯝꯂꯝꯂꯤꯕ ꯍꯥꯏꯗꯨ ꯑꯣꯏꯔ ꯃꯥꯜꯂꯦ꯫ ꯅꯨꯡꯁꯤꯕ ꯁꯥꯗꯨꯅ ꯅꯝꯗꯨꯅ ꯗꯦꯠ ꯐꯥꯎꯕ ꯑꯃꯨꯔꯛ ꯆꯠꯃꯤꯟꯅꯔꯝꯂꯦ꯫ ꯅꯨꯃꯤꯠꯇꯨꯗ ꯃꯥꯅ ꯎꯠꯂꯝꯕ ꯃꯇꯧꯁꯤꯡ ꯑꯗꯨꯃꯛꯅꯤ꯫ ꯅꯣꯡꯃꯈꯛ ꯑꯗꯨꯗ ꯅꯨꯡꯁꯤꯕ ꯑꯔꯩꯈꯩ ꯍꯩꯖꯤꯟꯕꯤꯔꯝꯂꯦ꯫ ꯇꯥꯝꯅꯥꯅ ꯊꯥꯖꯅꯕ ꯃꯑꯣꯡꯗ ꯃꯃꯤꯠꯇꯒꯤ ꯃꯄꯤ ꯇꯥꯅ ꯀꯞꯄꯒꯤ ꯆꯥꯡꯗ ꯅꯨꯡꯁꯤ ꯍꯥꯏꯅꯁꯨ ꯎꯠꯄꯤꯈꯤꯕꯅꯤ꯫ ꯍꯧꯖꯤꯛꯅ ꯍꯟꯅ ꯌꯦꯡꯂꯝꯗ ꯆꯠꯈꯤꯕ ꯑꯗꯨꯃꯗꯤ ꯊꯥꯖꯕ ꯊꯥꯖꯗꯕ ꯑꯅꯤꯗ ꯂꯦꯞꯐꯝ ꯈꯪꯗ ꯉꯥꯎꯔꯤ ꯇꯥꯝꯅꯥ꯫ ꯅꯨꯃꯤꯗꯥꯡ ꯆꯥꯛ ꯆꯥꯗ꯭ꯔꯦ, ꯃꯇꯣꯝꯇ ꯆꯥ ꯂꯣꯜꯂꯒ ꯊꯛꯏ꯫ ꯀꯣꯜ ꯇꯧꯔꯛꯄꯗꯣ ꯄꯥꯏꯈꯠꯇꯨꯅ ꯋꯥꯔꯤ ꯁꯥꯟꯅꯩ꯫ "ꯆꯥꯛ ꯆꯥꯔꯕꯣ?" ꯐꯤꯔꯦꯞꯄꯅ ꯍꯪꯈꯤꯕꯅꯤ꯫ "ꯆꯥꯗ꯭ꯔꯤꯌꯦ꯫ ꯍꯌꯦꯡꯁꯨ ꯑꯩꯒ ꯁꯣꯄꯤꯡ ꯆꯠꯇꯕ ꯌꯥꯔꯣꯏꯀꯣ?" "ꯌꯦꯁ, your highness. ꯁꯣꯝꯅ ꯄꯨꯅꯤꯡꯕ ꯃꯐꯝꯗ, ꯆꯠꯅꯤꯡꯕ ꯃꯐꯝꯗ ꯆꯠꯄꯗ ꯅꯅꯥꯏꯗꯤ ꯔꯦꯗꯤꯗ ꯂꯩꯖꯔꯦ꯫" ꯑꯣꯏꯅꯕꯒꯤ ꯈꯣꯟꯖꯦꯜꯗ ꯊꯣꯏꯍꯦꯟꯕꯤꯅ ꯑꯃꯨꯛꯁꯨ, "ꯑꯗꯨꯒ ꯊꯕꯛ ꯑꯃ ꯂꯩꯒꯦ ꯍꯥꯏꯔꯛꯑꯗꯤ ꯑꯩꯗꯤ ꯌꯥꯔꯣꯏꯗꯝꯅꯤ꯫ ꯅꯨꯡꯁꯤꯕ ꯃꯌꯦꯡ 100 ꯂꯩꯔꯝꯕꯗꯒꯤ 50% ꯃꯤꯉꯣꯟꯗ ꯄꯤꯊꯣꯛꯈꯤꯅꯤ꯫ ꯅꯨꯡꯁꯤꯕ ꯄꯥꯔꯁꯦꯟ ꯑꯃꯐꯥꯎ ꯇꯥꯍꯟꯕ ꯌꯥꯔꯣꯏꯀꯣ꯫ ꯀꯅꯥꯝꯇꯅꯁꯨ ꯃꯨꯟꯕ ꯌꯥꯔꯣꯏꯀꯣ꯫ ꯑꯩꯅ ꯍꯥꯏꯁꯤꯅꯤ, ꯄꯨꯡ 11 ꯆꯞ ꯆꯥꯅ ꯂꯥꯛꯀꯅꯤꯀꯣ꯫" ꯍꯥꯏꯅꯈꯤꯕꯅ ꯃꯊꯪ ꯅꯨꯃꯤꯠꯇꯨꯃꯁꯨ ꯊꯣꯏꯅ ꯀꯣꯏꯄꯨ ꯄꯨꯗꯨꯅ ꯁꯣꯄꯤꯡ ꯇꯧꯃꯤꯟꯅꯩ꯫ ꯄꯨꯡ 2:30ꯃꯨꯛ ꯇꯥꯔꯝꯂꯅꯤ ꯑꯅꯤꯗꯨꯅ ꯁꯣꯄꯤꯡ ꯃꯣꯜꯗꯨꯗ ꯗ꯭ꯔꯦꯁ ꯈꯟꯕꯗꯣ꯫ ꯅꯨꯄꯥꯒꯤ ꯁꯔꯠ ꯐ꯭ꯂꯣꯔꯗꯨꯗꯁꯨ ꯐꯤꯔꯦꯞꯄꯒꯤ ꯐꯨꯔꯤꯠ ꯈꯜꯂꯒ ꯍꯥꯟꯅ ꯂꯤꯠꯂꯤꯕ ꯁꯔꯠꯇꯨꯗꯨꯒꯤ ꯃꯊꯛꯇ ꯂꯤꯠꯁꯤꯜꯍꯜꯂꯒ ꯑꯄꯥꯛꯄ ꯃꯤꯡꯁꯦꯜꯒꯤ ꯃꯃꯥꯡꯗ ꯂꯦꯞꯍꯜꯂꯤ꯫ ꯊꯣꯏꯍꯦꯟꯕꯤꯅ ꯐꯣꯇꯣ ꯑꯃꯅꯤꯁꯨ ꯅꯝꯃꯤ ꯐꯨꯔꯤꯠ ꯍꯣꯡꯕ ꯈꯨꯗꯤꯡꯒꯤ꯫ "ꯁꯤꯗꯤ ꯂꯣꯏ ꯄꯛꯆꯔꯦ, ꯑꯍꯨꯝꯃꯛ ꯂꯧꯔꯁꯦ꯫" "ꯄꯛꯄ꯭ꯔꯅꯦ?" "ꯄꯛꯑꯦ, ꯊꯥꯖꯗ꯭ꯔꯒ ꯌꯦꯡꯉꯣ ꯃꯤꯡꯁꯦꯜꯁꯤꯗ꯫ ꯌꯥꯝ ꯄꯛꯆꯈ꯭ꯔꯦ ꯐꯣꯇꯣꯗꯁꯨ꯫" ꯑꯩꯅ ꯑꯀꯥꯞꯄ ꯐꯣꯇꯣꯁꯤꯡꯗꯣ ꯊꯣꯏꯅ ꯃꯥꯒꯤ ꯐꯣꯟ ꯊꯥꯡꯖꯤꯜꯂꯒ ꯌꯦꯡꯍꯜꯂꯤ꯫ ꯐꯤꯔꯦꯞꯄꯁꯨ ꯃꯅꯥꯛꯇ ꯅꯛꯅ ꯂꯦꯞꯄꯒ ꯃꯀꯣꯛꯅ ꯐꯣꯟꯗꯨꯗ ꯅꯣꯟꯊꯔ ꯌꯦꯡꯉꯤ ꯃꯊꯪ ꯃꯊꯪ꯫ ꯑꯗꯨꯕꯨ ꯐꯣꯇꯣ ꯑꯃꯗ ꯃꯃꯤꯠꯇ ꯅꯠꯇꯅ ꯁꯣꯔ ꯐꯥꯎ ꯆꯞ ꯂꯦꯞꯄꯒ ꯌꯦꯡꯈ꯭ꯔꯦ꯫ ꯈꯨꯗꯛꯇꯨꯗ ꯊꯣꯏꯍꯦꯟꯕꯤꯗꯒꯤ ꯐꯣꯟꯗꯣ ꯐꯠ ꯃꯨꯟꯈ꯭ꯔꯦ꯫ ꯄꯤꯁꯨꯝ ꯃꯥꯏꯊꯣꯡ ꯄꯨꯂꯞ ꯁꯨꯛꯆꯤꯟꯅꯈꯤ꯫ ꯐꯣꯇꯣ ꯑꯃꯗ ꯖꯨꯝ ꯇꯧꯁꯤꯜꯂ ꯌꯦꯡꯕꯗ ꯎꯔꯦ, ꯃꯉꯣꯟꯗ ꯌꯦꯡꯗꯨꯅ ꯂꯦꯞꯂꯝꯕ ꯅꯨꯄꯤ ꯑꯃꯒꯤ ꯐꯣꯇꯣ꯫ ꯁꯥꯔꯤ ꯋꯥꯏꯠ ꯀꯂꯔ ꯁꯦꯠꯄꯤ ꯑꯃ, ꯃꯁꯥ ꯃꯎ ꯅꯥꯟꯕꯤ ꯑꯃ, ꯃꯃꯥꯏ ꯄꯤꯇꯛ ꯆꯤꯟꯇꯛ ꯅꯨꯡꯁꯤꯕꯤ ꯑꯃ, ꯋꯥꯔꯧꯕ ꯈꯝꯕꯟꯕ ꯁꯛꯇꯝ ꯑꯃꯗ ꯂꯦꯞꯂꯝꯕꯤ ꯑꯃ, ꯅꯨꯃꯤꯗꯥꯡꯒꯤ ꯊꯥꯖ ꯊꯋꯥꯟ ꯏꯀꯥꯏꯕ ꯄꯤꯕꯤ ꯃꯁꯛ ꯑꯃ, ꯃꯥꯂꯥꯌꯥ ꯅꯥꯃꯤꯕꯗꯒꯤꯁꯨ ꯍꯦꯟꯅ ꯇꯌꯦꯡꯕꯤ ꯑꯃ, ꯑꯣꯂꯥꯡ ꯃꯩꯁꯥ ꯈꯥꯡꯕꯗꯒꯤ ꯁꯛꯆꯨ ꯊꯣꯛꯄ ꯉꯝꯗ꯭ꯔꯕꯤ ꯑꯃ, ꯐꯤꯔꯦꯞꯄꯅ ꯆꯍꯤ ꯀꯌꯥ ꯆꯨꯞꯅ ꯈꯣꯏꯔꯥꯅ ꯁꯪꯂꯛꯄꯤ ꯑꯃ꯫ ꯐꯣꯟꯗꯨ ꯐꯠ ꯁꯤꯟꯅꯔꯝꯂꯒ ꯃꯉꯛ ꯀꯣꯏꯂꯩ ꯂꯩꯗꯨꯅ ꯅꯨꯄꯤꯗꯨꯕꯨ ꯊꯤꯕ ꯍꯨꯝꯕ ꯍꯧꯔꯛꯏ꯫ ꯃꯥꯏꯀꯩ ꯑꯃꯗ ꯇꯍꯥ ꯇꯍꯥ ꯆꯦꯟꯒꯦ ꯇꯧꯕꯒ ꯊꯣꯏꯅ ꯃꯈꯨꯠ ꯐꯥꯔꯒ, "ꯀꯥꯏꯗꯅꯣ? ꯐꯠ ꯂꯥꯛꯀꯦ" ꯍꯥꯏꯔꯝꯗꯨꯅ ꯀꯣꯏꯂꯩ ꯂꯩꯗꯨꯅ ꯊꯤꯔꯛꯄꯗ ꯐꯪꯗ꯭ꯔꯦ꯫ ꯃꯊꯛꯀꯤ ꯐ꯭ꯂꯣꯔꯗꯨꯗ ꯆꯦꯟꯈꯠꯂꯒ ꯁꯤꯟꯕ ꯊꯨꯡꯅ ꯊꯤꯔꯛꯂꯦ꯫ ꯐꯤꯒꯤ ꯔꯦꯛ ꯑꯋꯥꯡꯕ ꯃꯌꯥꯝꯅ ꯎꯕ ꯋꯥꯠꯂꯕ꯭ꯔꯥ? ꯁꯨꯝꯅ ꯃꯃꯤꯠꯇꯨꯅ ꯀꯥ ꯍꯦꯟꯅ ꯀꯨꯞꯊꯅ ꯊꯤꯔꯛꯂꯦ꯫ ꯈꯨꯅꯤꯡ ꯀꯥꯡꯗꯨꯅ ꯅꯥꯛ ꯌꯦꯠ ꯂꯩꯗꯨꯅ ꯃꯐꯝꯁꯤꯗꯒꯤꯗꯤ ꯍꯜꯂꯝꯈꯤꯔꯣꯏ ꯊꯥꯖꯕꯅ ꯅꯤꯡꯍꯟꯅꯗꯦ꯫ ꯑꯗꯨꯒꯗꯤ ꯂꯤꯐ ꯂꯣꯝꯗ ꯐꯠ ꯆꯪꯈꯤꯕꯗꯨ ꯎꯈ꯭ꯔꯦ꯫ ꯌꯥꯝꯅꯁꯨ ꯊꯨꯅ ꯃꯈꯣꯡ ꯌꯥꯡꯅ ꯇꯥꯟꯅꯔꯛꯏ꯫ ꯃꯅꯥꯛ ꯌꯧꯁꯤꯟꯕꯗꯗꯤ ꯂꯤꯐꯀꯤ ꯊꯣꯡ ꯊꯤꯡꯖꯤꯟꯈ꯭ꯔꯦ꯫ ꯃꯈꯨꯠ ꯁꯤꯡꯕꯅ ꯐꯠ ꯂꯤꯐꯀꯤ ꯊꯣꯡꯗꯣ ꯐꯥꯈ꯭ꯔꯦ꯫ ꯃꯅꯨꯡꯗ ꯆꯣꯡꯁꯤꯜꯂꯛꯏ꯫ ꯂꯩꯁꯥꯕꯤ ꯅꯨꯄꯤ ꯑꯅꯤꯃꯨꯛꯀ ꯌꯥꯎꯔꯝꯃꯤ꯫ ꯀꯥꯆꯤꯟ ꯑꯣꯏꯔꯞ ꯇꯥꯝꯅꯥꯅ ꯂꯦꯞꯄꯤꯗꯨꯗ ꯍꯥꯏꯔꯞ ꯌꯦꯡꯉꯝꯃꯒ ꯃꯤ ꯌꯥꯎꯕꯗꯨꯗ ꯋꯥ ꯂꯥꯟ ꯉꯥꯡꯗ ꯈꯪꯅꯗꯕ ꯑꯃꯒꯤ ꯃꯑꯣꯡꯗ ꯃꯇꯥꯏ ꯋꯥꯏꯔꯞ ꯂꯦꯞꯈ꯭ꯔꯦ꯫ ꯃꯔꯤꯁꯨꯕ ꯐ꯭ꯂꯣꯔ, ꯑꯉꯥꯡꯒꯤ ꯗ꯭ꯔꯦꯁ ꯌꯣꯟꯐꯝ ꯐ꯭ꯂꯣꯔꯗꯨꯗ ꯂꯤꯐ ꯊꯣꯡ ꯍꯥꯡꯗꯣꯛꯈꯤ꯫ ꯂꯩꯁꯥꯕꯤ ꯃꯆꯥ ꯑꯅꯤꯗꯣ ꯊꯣꯛꯈ꯭ꯔꯦ꯫ ꯇꯥꯝꯅꯥꯁꯨ ꯐꯠ ꯊꯣꯛꯈꯤꯒꯦ ꯇꯧꯕꯒ ꯐꯤꯔꯦꯞꯄꯅ ꯈꯨꯗꯥꯡ ꯊꯨꯅ ꯐꯥꯈ꯭ꯔꯦ꯫ ꯑꯗꯨꯕꯨ ꯍꯟꯅ ꯇꯨꯅ ꯐꯤꯔꯦꯞꯄꯗ ꯌꯦꯡꯂꯝꯗ ꯃꯈꯨꯠꯇꯨ ꯀꯟꯊꯣꯛꯅꯕ ꯍꯣꯠꯅꯩ꯫ ꯄꯥꯏꯈꯤꯕ ꯈꯨꯗꯥꯡꯗꯨꯗꯒꯤ ꯉꯁꯤꯁꯨ ꯅꯥꯟꯊꯣꯛꯄ ꯉꯝꯈꯤꯗ꯭ꯔꯦ꯫ ꯂꯤꯐ ꯃꯅꯨꯡꯗ ꯍꯟꯖꯤꯟꯅ ꯐꯤꯔꯦꯞꯄꯅ ꯆꯤꯡꯁꯤꯟꯗꯨꯅ ꯄꯨꯁꯤꯟꯈ꯭ꯔꯦ꯫ ꯇꯞꯅ ꯍꯥꯏꯈꯤ, "ꯋꯥꯔꯤ ꯁꯥꯈꯤꯁꯤ ꯇꯥꯝꯅꯥ꯫" ꯋꯥꯍꯩꯗꯨ ꯍꯥꯏꯔꯛꯄ ꯃꯤꯁꯛꯇꯨꯗ ꯍꯟꯅꯁꯨ ꯌꯦꯡꯂꯨꯗ꯭ꯔꯦ꯫ ꯃꯈꯨꯠꯇꯨ ꯐꯤꯔꯦꯞꯄꯅ ꯐꯥꯔꯁꯨ ꯃꯃꯥꯏꯗꯨꯗꯤ ꯅꯥꯀꯜ ꯑꯃꯗꯅꯤ꯫ ꯄꯥꯡꯒꯜ ꯃꯥꯅ ꯀꯟꯕ ꯍꯦꯜꯂꯝꯂꯗꯤ ꯄꯥꯏꯔꯤꯕ ꯈꯨꯗꯥꯡꯗꯣ ꯁꯣꯛꯍꯜꯂꯝꯗꯕꯁꯨ ꯌꯥꯕꯅꯤ꯫ ꯅꯥꯟꯊꯣꯛꯄ ꯉꯝꯈꯤꯗꯕ ꯊꯃꯣꯏ ꯈꯨꯗꯨꯝ ꯆꯟꯈꯤꯕ ꯑꯗꯨꯒꯨꯝꯅ ꯍꯧꯖꯤꯛꯁꯨ ꯐꯤꯖꯤꯀꯦꯜꯂꯤ ꯅꯥꯟꯊꯣꯛꯄ ꯉꯝꯗ ꯐꯥꯈꯤꯕꯅꯤ꯫ ꯅꯪꯒ ꯁꯥꯟꯅꯅꯕ ꯋꯥꯔꯤ ꯂꯩꯇꯦ ꯍꯥꯏꯔꯛꯄ ꯋꯥꯍꯩꯗꯨꯒ ꯄꯨꯟꯅ ꯂꯣꯏꯅꯔꯛꯏ ꯑꯁꯥꯎꯕ ꯋꯥꯔꯧꯕꯒꯤ ꯄꯤꯔꯥꯡꯁꯨ꯫ ꯐꯤꯔꯦꯞꯄ ꯑꯇꯩ ꯑꯃꯠꯇ ꯌꯦꯡꯗꯦ꯫ ꯇꯥꯝꯅꯥꯒꯤ ꯃꯃꯤꯠ ꯑꯅꯤꯗꯨꯗ ꯃꯃꯤꯠ ꯀꯨꯞꯇ ꯌꯦꯡꯂꯒ, "ꯅꯪꯒꯤ ꯂꯩꯇ꯭ꯔꯁꯨ ꯑꯩꯒꯤꯗꯤ ꯌꯥꯝ ꯂꯩ꯫ ꯑꯩꯒꯤ ꯋꯥꯁꯦ ꯇꯥꯈꯣ, ꯇꯥꯗꯕ ꯌꯥꯔꯣꯏ꯫" ꯍꯟꯗꯛꯃꯨꯛꯇꯤ ꯐꯤꯔꯦꯞꯄꯗ ꯁꯥꯎꯅ ꯃꯈꯨꯠꯇꯨ ꯐꯠ ꯀꯟꯊꯣꯛꯂꯝꯂꯒ ꯈꯣꯟꯖꯦꯜ ꯀꯥ ꯍꯦꯟꯅ ꯀꯟꯈꯠꯄ ꯈꯣꯟꯐꯝꯗ ꯁꯣꯔ ꯏꯆꯠ ꯆꯠꯅ, "ꯃꯤꯁꯇꯔ ꯐꯤꯔꯦꯞꯄ, I know all your plan. ꯅꯪꯅ ꯂꯥꯛꯆꯕ ꯉꯝꯈꯤꯗꯕ ꯑꯩꯁꯦ ꯁꯤꯡꯅꯗꯨꯅ ꯔꯤꯚꯦꯟꯁ ꯂꯧꯔꯝꯕ ꯅꯠꯇꯕ꯭ꯔꯥ? ꯅꯪꯅ ꯃꯥꯏ ꯄꯥꯛꯂꯕ ꯇꯨꯡꯗ ꯑꯩꯕꯨ ꯍꯨꯟꯗꯣꯛꯂꯝꯕꯅꯤ꯫ ꯍꯧꯖꯤꯛꯇꯤ ꯅꯪꯅ ꯉꯝꯈ꯭ꯔꯦ, ꯑꯩ ꯃꯥꯏꯊꯤꯔꯦ꯫ ꯃꯈꯥ ꯇꯥꯅ ꯔꯤꯚꯦꯟꯁ ꯂꯧꯒꯗꯕ ꯀꯌꯥꯝ ꯋꯥꯠꯂꯤ? ꯍꯧꯖꯤꯛꯇꯤ ꯅꯪꯒꯤ ꯂꯦꯡꯗꯕ ꯃꯤꯁꯛꯇꯨ ꯂꯩꯔꯕꯅꯤꯅ ꯅꯪꯉꯣꯟꯗ ꯑꯩ ꯃꯔꯨ ꯑꯣꯏꯗ꯭ꯔꯦ꯫ ꯅꯈꯣꯏꯅꯤ ꯍꯟꯖꯤꯟꯅꯅꯕ ꯑꯩꯕꯨ ꯅꯪꯅ ꯁꯤꯖꯤꯟꯅꯔꯝꯕ ꯅꯠꯇꯕ꯭ꯔꯥ?" ꯍꯥꯏꯔꯝꯃꯒ ꯂꯤꯐ ꯊꯣꯡꯗꯨ ꯍꯥꯡꯂꯛꯄꯒ ꯃꯄꯥ ꯆꯥꯅꯈꯤꯗꯨꯅ ꯇꯥꯝꯅꯥ ꯐꯠ ꯊꯣꯛꯈ꯭ꯔꯦ꯫ ꯐꯤꯔꯦꯞꯄꯁꯨ ꯍꯥꯊꯨ ꯍꯥꯊꯨ ꯇꯥꯝꯅꯥꯒꯤ ꯃꯇꯨꯡꯗ ꯇꯥꯟꯅꯖꯩ꯫ ꯐ꯭ꯂꯣꯔꯗꯨꯅ ꯀꯨꯔꯇꯤ, ꯂꯦꯍꯦꯟꯒꯥ, ꯄ꯭ꯂꯥꯖꯣ ꯄꯦꯟ ꯌꯣꯟꯕ ꯉꯥꯛꯇꯅꯤ꯫ ꯑꯣꯐꯔꯁꯨ ꯊꯥꯕꯒꯤ ꯃꯤꯅ ꯀ꯭ꯔꯤꯛ ꯀ꯭ꯔꯤꯛ ꯏꯟꯅꯩ꯫ ꯃꯤꯁꯨ ꯑꯗꯨꯛꯀꯤ ꯃꯇꯤꯛ ꯌꯥꯝꯈ꯭ꯔꯦ꯫ ꯃꯥꯅ ꯇꯥꯟꯅꯕꯗ ꯐꯪꯉꯛꯇꯕꯅ ꯑꯇꯦꯟꯕ ꯃꯀ꯭ꯂꯥꯞꯅ ꯆꯦꯟꯆꯠ ꯇꯧꯅ ꯐꯤꯡꯅ ꯆꯠꯂꯤꯕ ꯇꯥꯝꯅꯥꯒꯤ ꯃꯇꯨꯡꯗ ꯐꯤꯔꯦꯞꯄꯁꯨ ꯍꯟꯕ ꯅꯥꯏꯗ ꯇꯥꯟꯅꯔꯛꯏ꯫ ꯅꯨꯄꯤꯅ ꯑꯌꯥꯝꯕ ꯇꯤꯟꯕꯅ ꯊꯦꯡꯈꯤꯗꯅꯕ, ꯁꯣꯛꯇꯅꯕ ꯍꯣꯠꯅꯕꯗ ꯇꯥꯝꯅꯥꯅ ꯍꯦꯟꯅ ꯃꯈꯣꯡꯁꯨ ꯌꯥꯡꯈ꯭ꯔꯦ꯫ ꯇꯥꯝꯅꯥꯁꯨ ꯃꯤꯒ ꯆꯤꯟꯕꯒ ꯐꯤꯔꯦꯞꯄꯅꯒ ꯇꯥꯟꯅꯔꯛꯄꯒ ꯂꯣꯠꯄ ꯉꯝꯅꯕ, ꯇꯥꯟꯅꯕ ꯐꯪꯗꯅꯕ ꯊꯨꯅ ꯌꯥꯡꯅ ꯆꯠꯂꯤ꯫ ꯃꯁꯥꯗꯨ ꯁꯨꯝ ꯁꯨꯝ ꯅꯤꯛꯈꯠꯂꯛꯂꯦ꯫ ꯖꯤꯡ ꯖꯤꯡꯁꯨ ꯀꯥꯔꯛꯂꯦ꯫ ꯊꯃꯣꯏ ꯃꯤꯍꯨꯜ ꯀꯩꯅꯣꯝꯃ ꯇꯧꯈ꯭ꯔꯦ꯫ ꯐꯤꯔꯦꯞꯄꯗꯒꯤ ꯆꯦꯟꯊꯣꯛꯄ ꯉꯁꯤꯁꯨ ꯉꯝꯂꯔꯣꯏꯗ꯭ꯔꯥ ꯍꯥꯏꯅ ꯀꯤꯈ꯭ꯔꯦ꯫ ꯂꯥꯏꯕꯛ ꯊꯤꯕꯗꯤ AC ꯌꯥꯗ꯭ꯔꯦ ꯍꯥꯏꯅ ꯐ꯭ꯂꯣꯔꯗꯨꯃꯁꯨ ꯑꯣꯝꯆꯥꯛꯅꯩ ꯃꯤꯅꯤꯜ ꯃꯌꯥꯝꯗꯨꯅ꯫ ꯇꯥꯝꯅꯥꯗꯤ ꯍꯥꯟꯅꯗꯒꯤ ꯈꯔ ꯄꯥꯈꯠꯄ ꯊꯨꯀꯠꯄ ꯌꯥꯗꯕꯒ ꯍꯟꯗꯛ ꯃꯔꯛ ꯃꯁꯥ ꯉꯝꯗꯕꯒ ꯁꯣꯔ ꯃꯄꯤ ꯍꯣꯜꯂꯛꯂꯕꯅꯤ꯫ ꯃꯐꯝꯗꯨꯗꯒꯤ ꯊꯨꯅ ꯆꯠꯍꯧꯅꯕ ꯍꯣꯠꯅꯕꯗ ꯃꯇꯝꯁꯨ ꯂꯧꯔꯦ, ꯃꯤ ꯆꯤꯟꯃꯟꯕꯅ꯫ ꯇꯨꯡꯗꯒꯤ ꯂꯝꯍꯦꯟꯕ ꯑꯗꯨꯒꯤ ꯃꯑꯣꯡꯃꯛꯅꯤ, ꯃꯁꯥꯗꯨ ꯀꯩꯅꯣꯝꯃ ꯇꯧꯈ꯭ꯔꯦ꯫ ꯃꯀꯣꯛ ꯉꯥꯎꯔꯤ ꯉꯥꯎꯔꯤ ꯈꯣꯡꯊꯥꯡ ꯇꯨꯔꯣꯏ ꯉꯥꯝꯂꯣꯏ ꯇꯧꯔꯛꯂꯦ꯫ ꯈꯨꯗꯤ ꯊꯤꯖꯤꯟꯗꯨꯅ ꯂꯩꯃꯥꯏꯗ ꯇꯨꯁꯤꯟꯈ꯭ꯔꯦ꯫ ꯐꯤꯔꯦꯞꯄꯒꯤ ꯃꯃꯥꯡꯃꯛꯇꯗ ꯁꯦꯀꯦꯟ ꯇꯥꯏꯝ ꯑꯣꯏꯅ ꯉꯁꯤꯁꯨ ꯏꯁꯣꯟ ꯁꯣꯟꯈ꯭ꯔꯦ꯫ ꯃꯃꯥꯡꯗꯅ ꯕ꯭ꯂꯦꯛꯃꯦꯜꯅ, ꯍꯟꯗꯛꯅ ꯅꯨꯡꯁꯤ ꯆꯩꯅꯥꯅ ꯑꯣꯠꯄ ꯍꯦꯟꯃꯟꯈꯤꯕꯅ꯫ ꯃꯤ ꯑꯃꯅ ꯂꯦꯛꯊꯔꯛꯄꯗꯨꯗꯗꯤ ꯆꯤꯜꯂꯝꯕꯗꯨꯁꯨ ꯐꯠ ꯐꯠ ꯍꯟꯗꯣꯛꯅꯩ꯫ ꯐꯤꯔꯦꯞꯄ ꯃꯥꯁꯨ ꯃꯃꯥꯡ ꯍꯥꯛꯇꯛꯀꯤ ꯊꯧꯗꯣꯛꯇꯨꯅꯤ꯫ ꯈꯨꯗꯛꯇ ꯐꯤꯕꯝ ꯍꯣꯡꯗꯨꯅ ꯄꯥꯈꯠꯅ ꯆꯦꯟꯁꯤꯜꯂꯤ꯫ ꯇꯥꯝꯅꯕ ꯍꯧꯒꯠꯄꯤꯗꯨꯅ ꯃꯁꯥꯗꯨ ꯐ꯭ꯂꯣꯔꯗꯨꯗ ꯒꯤꯠ ꯐꯝꯊꯩ꯫ ꯃꯃꯤꯠ ꯄꯤꯁꯨꯝ ꯂꯥꯏꯕꯛ ꯁꯨꯛꯇꯨꯅ ꯄꯥꯡꯕ ꯉꯝꯗ ꯁꯣꯔ ꯁꯥꯟꯅꯔꯤꯕ ꯇꯥꯝꯅꯥꯒꯤ ꯈꯖꯥꯏꯗ ꯊꯦꯡꯂꯒ, "ꯇꯥꯝꯅꯥ, ꯇꯥꯝꯅꯥ!" ꯅꯨꯄꯤ ꯑꯃ ꯗ꯭ꯔꯦꯁ ꯌꯦꯡꯕ ꯂꯥꯛꯄ ꯑꯣꯏꯔ ꯃꯥꯜꯂꯦ꯫ ꯃꯥꯅ ꯐꯠ ꯆꯪꯁꯤꯜꯂꯛꯂꯒ ꯄꯨꯛꯆꯦꯜ ꯏꯆꯥꯎ ꯆꯥꯎꯅ ꯕꯦꯒꯇꯒꯤ ꯏꯁꯤꯡ ꯕꯣꯇꯜ ꯂꯧꯊꯣꯛꯇꯨꯅ ꯐꯤꯔꯦꯞꯄꯗ ꯄꯤ꯫ "ꯏꯁꯤꯡꯁꯦ ꯈꯔ ꯄꯤꯊꯛꯑꯣ, ꯑꯣꯝꯆꯥꯛꯅꯕꯁꯤꯗ ꯃꯀꯣꯛ ꯉꯥꯎꯕ ꯑꯣꯏꯔ ꯃꯥꯜꯂꯦ꯫" ꯐꯤꯔꯦꯞꯄ ꯇꯍꯥ ꯇꯍꯥ ꯏꯁꯤꯡ ꯂꯧꯔꯒ ꯃꯈꯨꯠꯇ ꯈꯔ ꯍꯩꯗꯨꯅ ꯇꯥꯝꯅꯥꯒꯤ ꯃꯀꯣꯛꯇ ꯈꯤꯛꯏ꯫ ꯇꯥꯝꯅꯥꯁꯨ ꯃꯃꯤꯠꯇꯣ ꯈꯔꯗꯤ ꯂꯨꯝꯅ ꯄꯥꯡꯂꯦ, ꯁꯣꯔꯁꯨ ꯇꯞꯊꯔꯛꯂꯦ꯫ ꯋꯥꯟꯊꯕꯃꯛꯁꯨ ꯅꯠꯇꯦ, ꯃꯀꯣꯛ ꯀꯥ ꯍꯦꯟꯅ ꯅꯨꯡꯉꯥꯏꯈꯤꯗꯕꯅ ꯒ꯭ꯌꯥꯟ ꯃꯥꯡꯒꯦ ꯇꯧꯔꯤꯕꯅꯤ꯫ ꯐꯤꯔꯦꯞꯄꯁꯨ ꯃꯁꯥꯗꯣ ꯅꯦ ꯇꯥꯅ ꯁꯣꯔ ꯍꯣꯟꯗꯣꯛꯏ꯫ ꯏꯁꯤꯡ ꯈꯔꯁꯨ ꯃꯆꯤꯟꯗ ꯏꯜꯂꯤ꯫ ꯇꯥꯝꯅꯥꯁꯨ ꯌꯥꯎ ꯃꯆꯥ ꯑꯃꯈꯛ ꯊꯛꯏ꯫ "ꯅꯁꯥꯗꯣ ꯉꯝꯗ꯭ꯔꯒꯗꯤ ꯉꯥꯡꯕ ꯁꯛꯄ ꯇꯥꯗꯈꯩ ꯀꯩꯒꯤ ꯀꯣꯏꯆꯦꯟ ꯆꯦꯜꯂꯤꯅꯣ? ꯂꯝꯖꯦꯜ ꯇꯥꯟꯅꯐꯝ ꯑꯣꯏꯅ ꯎꯔꯨꯔꯕꯣ?" ꯅꯨꯡꯁꯥ ꯊꯤꯅ ꯄꯥꯈꯠꯅ ꯆꯩꯈꯤꯕꯅꯤ꯫ ꯁ꯭ꯇꯥꯐ ꯑꯃꯅꯤꯁꯨ ꯆꯪꯉꯛꯂꯒ ꯁꯥꯏꯠ ꯑꯃꯗ ꯉꯥꯏꯍꯥꯛ ꯄꯣꯊꯥꯅꯕ ꯍꯥꯏꯅ ꯋꯥꯅꯣꯝꯂꯤ꯫ "ꯁꯥꯔ, ꯑꯁꯣꯝꯗ ꯉꯥꯛꯇꯪ ꯄꯣꯊꯥꯍꯟꯁꯦ ꯃꯦꯝꯁꯦ꯫" ꯏꯁꯤꯡ ꯕꯣꯇꯜ ꯄꯤꯔꯛꯄꯤꯗꯨꯅ ꯁ꯭ꯇꯥꯐꯇ ꯑꯣꯟꯁꯤꯜꯂꯒ, "ꯅꯣꯏ ꯑꯁꯤ ꯑꯦꯁꯤꯁꯦ ꯉꯔꯥꯡꯗꯩꯁꯨ ꯌꯥꯗꯕꯅꯤ꯫ ꯉꯔꯥꯡꯁꯨ ꯃꯤ ꯌꯥꯝ ꯋꯥꯟꯊꯩ꯫ ꯑꯣꯐꯔꯁꯨ ꯆꯥꯎꯅ ꯊꯥꯕꯅꯤꯅ ꯃꯤ ꯍꯨꯞꯄꯛꯑꯗꯤ ꯃꯁꯥꯅ ꯇꯥꯕꯅꯤ꯫ ꯁꯨꯝꯕꯁꯤꯁꯨ ꯈꯔ ꯌꯦꯡꯁꯤꯟꯕꯤꯔꯗꯤ ꯐꯒꯗꯝꯅꯤ꯫" ꯆꯦꯛꯁꯤꯟꯅꯕ ꯉꯥꯡꯂꯝꯂꯦ꯫ ꯁ꯭ꯇꯥꯐꯁꯤꯡꯗꯨꯁꯨ ꯇꯨꯃꯤꯟꯅ ꯂꯩ꯫ ꯃꯈꯣꯏꯁꯨ ꯈꯤꯇꯪꯗꯤ ꯁꯣꯏꯈ꯭ꯔꯦ꯫ ꯍꯧꯖꯤꯛꯀꯤ ꯑꯣꯏꯅꯕꯨꯗꯤ ꯃꯣꯏꯁꯨ ꯃꯆꯤꯟ ꯔꯤꯄꯤꯌꯔꯤꯡꯒꯤ ꯃꯤ ꯀꯧꯗꯨꯅ ꯀꯟꯅꯗꯤ ꯁꯦꯝꯖꯔꯤꯕ ꯑꯣꯏꯔ ꯃꯥꯜꯂꯦ꯫ ꯐꯤꯔꯦꯞꯄꯅ ꯇꯥꯝꯅꯥꯕꯨ ꯇꯞꯅ ꯍꯨꯒꯠꯄꯤ꯫ ꯁ꯭ꯇꯥꯐꯁꯤꯡꯅ ꯂꯝꯖꯤꯡꯂꯤꯕ ꯑꯗꯣꯝꯗ ꯃꯈꯨꯠ ꯌꯦꯠꯅ ꯁꯝꯂꯒ ꯉꯥꯛꯄꯤꯗꯨꯅꯁꯨ ꯄꯨꯁꯤꯜꯂꯛꯏ꯫ ꯉꯔꯥꯡ ꯅꯨꯃꯤꯗꯥꯡ ꯑꯦꯔꯣꯟꯅ ꯃꯅꯥꯛꯇ ꯂꯥꯛꯇꯨꯅ ꯉꯥꯡꯂꯝꯕꯗꯨꯁꯨ ꯅꯤꯡꯁꯤꯡꯂꯛꯏ꯫ "ꯐꯤꯔꯦꯞꯄ, ꯅꯪꯅ ꯇꯧꯕꯅ ꯂꯣꯏꯅ ꯆꯨꯝꯃꯦꯅ ꯈꯟꯒꯅꯨ꯫ ꯇꯥꯝꯅꯥꯗ ꯋꯥꯍꯩ ꯑꯃꯠꯇ ꯍꯥꯏꯗꯕꯗꯨꯗꯤ ꯅꯪ ꯌꯥꯝ ꯐꯖꯃꯟꯗꯦ꯫ ꯇꯥꯝꯅꯥꯅ ꯍꯥꯟꯅ ꯅꯪꯕꯨ ꯅꯨꯡꯁꯤ ꯍꯥꯏꯕꯒꯤ ꯅꯪꯅ ꯈꯨꯗꯣꯡꯆꯥꯕ ꯂꯧꯔꯤꯔꯥ? ꯅꯠꯇ꯭ꯔꯒꯅ ꯊꯥꯒꯩ ꯁꯦꯡꯅ ꯅꯪ ꯇꯧꯒꯦ ꯌꯥꯎꯅ ꯇꯧꯔꯤꯔꯥ? ꯇꯥꯝꯅꯥꯕꯨ ꯅꯝꯗꯅ ꯀꯣꯏꯔꯒ ꯍꯨꯟꯗꯣꯛꯑꯝꯒꯦ ꯈꯜꯂꯤꯔꯥ?" "ꯑꯦꯔꯣꯟ, ꯑꯗꯨꯏꯅꯗꯤ ꯅꯪꯒꯤ ꯋꯥꯈꯜꯗꯣ ꯍꯦꯟꯃꯟꯈ꯭ꯔꯦ꯫ ꯅꯪꯁꯨ ꯑꯩ ꯃꯁꯛ ꯈꯪꯗꯕ ꯇꯧꯅꯨ꯫" "ꯅꯑꯣꯡꯗꯨꯗ ꯍꯥꯏꯔꯛꯄꯅꯤꯅꯦ ꯑꯩꯒꯤꯁꯦ꯫ ꯅꯪ ꯊꯕꯛ ꯃꯐꯝꯗꯩꯁꯨ ꯇꯣꯛꯂꯛꯑꯦ꯫ ꯃꯉꯣꯟꯗ ꯀꯩꯒꯨꯝꯕ ꯋꯥꯍꯩ ꯑꯝꯇꯁꯨ ꯍꯥꯏꯔꯝꯗꯅ ꯁꯤꯝꯗꯩ ꯐꯣꯟ ꯑꯅꯧꯕꯗꯩ ꯂꯣꯏꯅ ꯄꯥꯏꯔꯒ ꯃꯉꯣꯟꯗ ꯀꯩꯒꯨꯝꯕ ꯑꯝꯇꯁꯨ ꯍꯥꯏꯗꯦ꯫ ꯃꯉꯣꯟꯗ ꯌꯥꯝ ꯊꯨꯅ ꯋꯥꯍꯩ ꯑꯃꯗꯤ ꯍꯥꯏꯌꯨꯀꯣ꯫ ꯍꯥꯟꯅꯗꯩꯁꯨ ꯍꯧꯅ ꯃꯥꯗꯤ ꯋꯥꯈꯜ ꯌꯥꯝ ꯈꯟꯖꯤꯟꯕꯅꯤ꯫ ꯅꯨꯄꯤ ꯑꯇꯩꯗꯧꯅꯁꯨ ꯇꯧꯗꯕꯅꯤ꯫ ꯁꯛꯀ ꯁꯛꯀ ꯎꯅꯔꯒ ꯋꯥꯔꯤ ꯐꯖꯅ ꯁꯥꯟꯅꯗ꯭ꯔꯗꯤ ꯌꯥꯔꯣꯏ ꯍꯥꯏꯕꯒꯤ ꯑꯩꯁꯨ ꯇꯧꯔꯝꯕꯅꯤ꯫ ꯅꯪꯅ ꯄꯥꯎ ꯐꯥꯎꯗ꯭ꯔꯤꯉꯩꯗ ꯃꯥꯅ ꯍꯥꯟꯅ ꯅꯪ ꯎꯈ꯭ꯔꯗꯤ ꯋꯥꯔꯤ ꯁꯥꯕ ꯀꯃꯥꯏꯅ ꯌꯥꯗꯣꯏꯅꯣ? ꯈꯨꯄꯥꯛꯅ ꯃꯥꯏ ꯊꯥꯖꯔꯛꯑꯖꯅꯤ꯫ ꯁꯟꯗꯦꯗ ꯅꯤꯉꯣꯜꯒꯤ ꯍꯥꯛꯇꯒꯤ ꯃꯥꯒ ꯎꯅꯅꯕ ꯄ꯭ꯂꯥꯟ ꯑꯃ ꯁꯤꯟꯒꯦ ꯇꯧꯕꯅꯤ꯫ ꯑꯉꯥꯡꯗ ꯁꯤꯖꯤꯟꯅꯕꯤꯔꯨꯅꯨ ꯈꯤꯠ, ꯅꯪ ꯊꯣꯛꯄ ꯇꯧ꯫ ꯅꯪꯀꯣ, ꯅꯪ ꯅꯀꯣꯛꯇꯨꯗ ꯅꯨꯡꯊꯪꯅ ꯁꯨꯔꯝꯅꯤꯍꯦ ꯅꯪ꯫ ꯅꯁꯛꯇꯨꯒ ꯌꯦꯡꯅꯤꯡꯗꯦꯍꯦ ꯅꯪ ꯑꯃ꯫ ꯃꯤꯅ ꯂꯥꯟꯅ ꯈꯟꯈꯤꯅꯕ ꯊꯕꯛ ꯌꯥꯝ ꯇꯧꯅꯨ꯫ ꯔꯤꯂꯦꯁꯟꯁꯤꯞ ꯍꯥꯏꯁꯦ ꯂꯥꯟꯅ ꯂꯧꯈꯤꯕꯗ ꯃꯔꯥꯏ ꯆꯥꯏꯊꯈꯤꯕ ꯊꯨꯕꯅꯤ꯫ ꯑꯦꯔꯣꯟꯅꯁꯨ ꯅꯤꯉꯣꯜꯁꯦ ꯑꯉꯥꯡ ꯑꯣꯏꯅ ꯎꯖꯕꯅꯤ, ꯑꯉꯥꯡꯗꯨꯗ ꯁꯣꯛꯈꯤꯗ꯭ꯔꯦ ꯍꯥꯏꯅ ꯈꯟꯖꯕꯅꯤ꯫ ꯁꯤꯗꯁꯨ ꯅꯠꯇꯅ ꯑꯌꯨꯛꯇꯨ ꯃꯅꯤꯁꯪꯅ ꯊꯥꯖꯗꯅ ꯐꯣꯟ ꯇꯧꯔꯛꯏ꯫ ꯉꯔꯥꯡ ꯊꯦꯡꯅꯈꯤꯕꯗꯨꯗ ꯅꯝꯕꯔ ꯂꯧꯅꯈꯤꯕꯅꯤ ꯑꯅꯤꯃꯛꯇꯣ꯫ ꯀꯨꯏꯅꯗꯤ ꯄꯟꯊꯔꯝꯗꯕꯅꯤ꯫ ꯐꯤꯔꯦꯞꯄ, ꯅꯪꯕꯨ ꯆꯥꯛ ꯏꯁꯤꯡꯒ ꯆꯥꯔꯕꯣ? ꯀꯀꯥ, ꯑꯩꯅꯕꯨ ꯀꯥꯏꯗꯩ ꯆꯥꯛꯅꯣ? ꯅꯪꯕꯨ ꯊꯕꯛ ꯇꯣꯛꯑꯦ ꯈꯣꯠꯂꯦꯁꯨ ꯀꯔꯤꯝꯇ ꯍꯥꯏꯔꯝꯗꯅ ꯁꯠ ꯍꯦꯛꯇ ꯃꯥꯡꯈ꯭ꯔꯤꯗꯨꯕꯨ ꯀꯩꯒꯤꯅꯣ? ꯐꯤꯔꯦꯞꯄ ꯅꯣꯛꯐꯦꯠ ꯇꯧꯔꯒ, ꯑꯇꯣꯞꯄ ꯑꯃ ꯁꯨꯝ ꯌꯦꯡꯉꯒꯦꯅ ꯇꯧꯕꯅꯤ ꯀꯀꯥ꯫ ꯑꯩ ꯋꯥ ꯑꯃ ꯍꯪꯒꯦ꯫ ꯀꯩ ꯃꯇꯥꯡꯒꯤꯅꯣ ꯀꯀꯥ? ꯃꯦꯗꯥꯝꯗꯣ ꯉꯔꯥꯡ ꯅꯪꯒ ꯁꯣꯔꯨꯝꯗ ꯊꯦꯡꯅꯔꯝꯕ꯭ꯔꯥ? ꯐꯤꯔꯦꯞꯄꯗꯤ ꯎꯗꯕ ꯑꯁꯦꯡꯕꯅꯤ꯫ ꯃꯅꯤꯁꯪ ꯊꯦꯡꯅꯕꯗ ꯃꯃꯥꯏ ꯍꯟꯗꯨꯅꯗꯤ ꯌꯦꯡꯖꯈꯤꯕꯅꯤ ꯁꯣꯔꯨꯝ ꯑꯗꯨꯒꯤ ꯃꯦꯟ ꯗꯣꯔꯗꯨꯗ꯫ ꯎꯅꯈꯤꯗꯕꯅꯤ, ꯇꯥꯝꯅꯥꯅ ꯃꯅꯨꯡꯗ ꯃꯪ ꯃꯪꯗꯨꯅ ꯂꯩꯈꯤꯕ ꯇꯥꯟꯖꯥ ꯑꯣꯏꯕꯒꯤ꯫ ꯊꯣꯏꯁꯨ ꯌꯥꯎꯔꯛꯄꯒ ꯂꯥꯟꯅ ꯈꯟꯈ꯭ꯔꯅꯤ ꯍꯥꯏꯕꯒꯤ ꯐꯤꯔꯦꯞꯄꯅꯁꯨ ꯇꯥꯝꯅꯥꯒ ꯊꯦꯡꯅꯅꯤꯡꯈꯤꯗ꯭ꯔꯦ꯫ ꯊꯦꯡꯅꯗꯦ꯫ ꯅꯪꯅ ꯊꯦꯡꯅꯗ꯭ꯔꯁꯨ ꯃꯦꯗꯥꯝꯅ ꯅꯪ ꯎꯈꯤ ꯃꯥꯜꯂꯦ꯫ ꯗ꯭ꯔꯦꯁ ꯂꯩꯕ ꯆꯪꯈ꯭ꯔꯒ ꯂꯩꯗꯅ ꯊꯣꯔꯛꯏ꯫ ꯀꯥꯔ ꯃꯅꯨꯡꯗꯁꯨ ꯂꯣꯟꯅ ꯀꯞꯄꯁꯨ ꯃꯥꯜꯂꯦ꯫ ꯌꯨꯝꯗꯁꯨ ꯆꯪꯕ ꯇꯟꯕꯒꯤ ꯃꯥꯜꯂꯦ꯫ ꯃꯥꯒꯤ ꯄꯣꯠ ꯂꯩꯗꯧꯕ ꯋꯥꯠꯂꯤ ꯍꯥꯏꯔꯒ ꯒꯥꯔꯤꯗꯨ ꯊꯧꯗꯣꯛꯈꯤꯕꯅꯤ꯫ ꯑꯗꯨꯗꯁꯨ ꯑꯩꯅ ꯅꯪꯒ ꯊꯦꯡꯅꯔꯛꯄ꯭ꯔꯥ ꯍꯪꯉꯨꯕꯅꯤ꯫ ꯅꯪꯅ ꯀꯔꯤꯝ ꯍꯥꯏꯔꯛꯇꯦ ꯍꯥꯏꯅ ꯋꯥꯔꯧꯅꯁꯨ ꯇꯝꯃꯛꯏ꯫ ꯋꯥꯍꯩꯗꯨꯗ ꯐꯤꯔꯦꯞꯄ ꯊꯃꯣꯏꯗ ꯍꯥꯏꯐꯝ ꯇꯧꯐꯝ ꯈꯪꯗ ꯅꯨꯡꯉꯥꯏꯇꯕꯅ ꯄꯤꯛ ꯊꯟꯈꯤ꯫ ꯃꯅꯤꯁꯪꯅꯁꯨ, ꯃꯦꯗꯥꯝꯒꯤ ꯃꯇꯧꯗ ꯅꯈꯣꯏ ꯑꯅꯤꯒꯤ ꯂꯣꯏꯅꯕ ꯃꯑꯣꯡ ꯑꯩꯅꯁꯨ ꯎꯔꯔꯣꯏꯒꯦ, ꯈꯪꯂꯔꯣꯏꯒꯦ ꯍꯥꯏꯅ ꯂꯩꯊꯣꯛꯄꯁꯨ ꯉꯝꯗ꯭ꯔꯦ꯫ ꯈꯟꯈꯤꯕ ꯋꯥꯈꯜ ꯑꯃꯗꯒꯤ ꯄꯥꯛ ꯍꯣꯡꯕꯁꯨ ꯍꯩꯇꯕꯅꯤ꯫ ꯅꯪ ꯃꯦꯗꯥꯝꯒꯤ ꯐꯤꯕꯝ ꯎꯔꯒ ꯁꯤ ꯌꯧꯅ ꯁꯣꯛꯑꯕ꯭ꯔꯥ ꯍꯥꯏꯅ ꯁꯣꯏꯗꯅ ꯅꯨꯡꯉꯥꯏꯇꯕꯁꯨ ꯄꯣꯛꯀꯅꯤ꯫ ꯃꯁꯥ ꯌꯥꯝ ꯁꯣꯛꯆꯤꯜꯂꯕꯅꯤ꯫ ꯍꯥꯏꯔꯝꯕꯗꯨꯒ ꯉꯁꯤꯒꯤ ꯇꯥꯝꯅꯥꯒꯤ ꯐꯤꯕꯝꯁꯤꯒ ꯊꯃꯣꯏ ꯁꯣꯛꯈ꯭ꯔꯦ꯫ ꯍꯥꯟꯅꯗꯒꯤ ꯋꯥꯈꯜ ꯌꯥꯝ ꯈꯟꯖꯤꯟꯒꯟꯕꯅꯤ, ꯍꯦꯟꯅꯁꯨ ꯈꯟꯖꯤꯜꯂꯝꯂꯅꯤ꯫ ꯊꯣꯏꯒ ꯄꯨꯟꯅ ꯉꯔꯥꯡ ꯎꯔꯝꯃꯅꯤ, ꯑꯗꯨꯅ ꯑꯃꯨꯛꯁꯨ ꯑꯍꯤꯡ ꯇꯨꯝꯂꯝꯂꯔꯣꯏ꯫ ꯉꯁꯤ ꯇꯥꯝꯅꯥꯒꯤ ꯃꯥꯏꯊꯣꯡ ꯐꯤꯕꯝ ꯎꯕꯗ ꯐꯤꯔꯦꯞꯄ ꯃꯥꯁꯨ ꯇꯧꯐꯝ ꯈꯪꯈꯤꯗ꯭ꯔꯦ꯫ ꯔꯤꯂꯦꯛꯁ ꯔꯨꯝ ꯑꯗꯨꯒꯤ ꯁꯣꯐꯥ ꯁꯦꯠꯇꯨꯒꯤ ꯑꯁꯥꯡꯕ ꯁꯣꯐꯥ ꯃꯇꯥꯏ ꯑꯃꯗ ꯇꯥꯝꯅꯥ ꯑꯗꯨꯒ ꯃꯇꯥꯏ ꯑꯃꯗꯅ ꯐꯤꯔꯦꯞꯄ ꯐꯝꯃꯤ꯫ ꯁ꯭ꯇꯥꯐ ꯑꯃ ꯆꯪꯉꯛꯂꯒ ꯏꯁꯤꯡ ꯑꯏꯪꯕ ꯕꯣꯇꯜ ꯑꯃꯁꯨ ꯄꯤꯔꯛꯄꯗꯨꯗ ꯐꯤꯔꯦꯞꯄꯅ, "ꯁꯤꯁꯇꯔ, ꯋꯥꯔꯝ ꯋꯥꯇꯔ ꯂꯩꯔꯒꯗꯤ ꯑꯗꯨ ꯑꯣꯏꯅ ꯄꯤꯕꯤꯌꯨ꯫" "ꯂꯩꯅꯤ, ꯄꯨꯖꯔꯛꯀꯦ ꯁꯥꯔ," ꯍꯥꯏꯔꯝꯂꯒ ꯊꯣꯛꯈꯤ꯫ ꯐꯤꯔꯦꯞꯄ ꯇꯥꯝꯅꯥꯗ ꯃꯃꯤꯠ ꯀꯨꯞꯇ ꯌꯦꯡꯗꯨꯅ ꯂꯩ꯫ ꯈꯖꯤꯛꯇꯪ ꯅꯛꯁꯤꯟꯕꯁꯨ ꯇꯧꯗꯦ꯫ ꯃꯤꯠꯌꯦꯡ ꯑꯗꯨ ꯇꯥꯝꯅꯥꯒꯤ ꯃꯤꯍꯨꯜꯅ ꯀꯔꯝꯕ ꯆꯥꯡꯗ ꯂꯩꯔꯤꯕ ꯍꯥꯏꯅꯁꯨ ꯎꯕ ꯐꯪꯂꯝꯒꯅꯤ꯫ ꯇꯥꯝꯅꯥꯅ ꯃꯁꯥꯗꯒꯤ ꯅꯥꯟꯊꯔꯛꯄ ꯃꯄꯤꯗꯣ ꯊꯤꯡꯅꯕ ꯍꯣꯠꯅꯕꯗ ꯍꯟꯖꯤꯟ ꯍꯟꯖꯤꯟ ꯇꯝꯄꯥꯛꯇ ꯊꯝꯂꯤꯕ ꯈꯨꯠꯁꯥꯁꯤꯡꯗꯣ ꯑꯃꯅ ꯑꯃꯗ ꯉꯥꯛ ꯂꯩꯇꯁꯨ ꯁꯤꯛꯏ, ꯅꯨꯡꯁꯤꯅ ꯌꯦꯡꯉꯤ꯫ ꯃꯈꯣꯡꯗꯨꯗꯒꯤꯅꯤ ꯐꯤꯔꯦꯞꯄꯅ ꯀꯨꯞꯅ ꯌꯦꯡꯂꯛꯄ꯫ ꯍꯤꯜꯁ ꯄꯥꯝꯖꯕꯤꯗꯣ ꯈꯨꯅꯤꯡ ꯌꯥꯎꯗꯕ ꯈꯣꯡꯎꯞꯅ ꯃꯍꯨꯠ ꯁꯤꯜꯂꯝꯂꯦ꯫ ꯐꯤꯖꯦꯠꯇꯨꯁꯨ ꯍꯥꯟꯅ ꯍꯥꯟꯅꯒꯨꯝ ꯐꯣꯔꯃꯦꯜꯅꯤ꯫ ꯕ꯭ꯂꯦꯛ ꯀ꯭ꯔꯣꯞ ꯇꯥꯏꯞꯀꯤ ꯕ꯭ꯂꯥꯎꯁ, ꯋꯥꯏꯠ ꯁꯥꯔꯤ꯫ ꯍꯦꯟꯅ ꯊꯃꯣꯏ ꯅꯧꯈꯤꯕꯅ ꯇꯥꯝꯅꯥꯒꯤ ꯁꯝꯂꯥꯡ ꯃꯅꯤꯡꯗ ꯐꯥꯔꯝꯕ ꯃꯥꯅ ꯈꯨꯗꯣꯜ ꯑꯣꯏꯅ ꯄꯤꯈꯤꯕ ꯑꯍꯣꯡꯕ ꯀ꯭ꯂꯁꯇꯔ ꯑꯗꯨꯅꯤ꯫ ꯃꯥꯏꯊꯣꯡꯗꯨꯗ ꯈꯨꯠꯁꯦꯝꯒꯤ ꯄꯣꯊꯥꯞ ꯃꯆꯥ ꯑꯃ ꯐꯥꯎ ꯍꯥꯞꯄ ꯍꯩꯔꯝꯗ꯭ꯔꯦ꯫ ꯆꯤꯝꯕꯥꯜꯗ ꯂꯤꯞꯁꯇꯤꯛ ꯑꯃꯠꯇꯒꯤ ꯃꯃꯤ ꯇꯥꯗꯦ꯫ ꯃꯃꯥꯏ ꯃꯃꯤꯠꯇꯨꯁꯨ ꯀꯩꯁꯨ ꯇꯩꯗꯕꯒꯤ ꯍꯧꯅꯕꯤ ꯏꯔꯪ ꯂꯪꯈꯠꯂꯤ꯫ ꯃꯃꯤꯠꯇꯨꯃꯁꯨ ꯉꯥꯡꯂꯞ ꯇꯧꯗꯨꯅ ꯂꯩꯔꯦ꯫ ꯀꯦꯕ ꯄꯥꯝꯖꯕꯤ ꯑꯗꯣ ꯉꯁꯤꯗꯤ ꯆꯤꯝꯕꯥꯜ ꯐꯥꯎꯅ ꯊꯣꯠꯇꯣꯛꯅꯕ ꯂꯤꯞ ꯕꯥꯝ ꯑꯃ ꯐꯥꯎꯕ ꯇꯩꯅꯤ ꯈꯪꯗ ꯂꯩꯔꯝꯂꯦ꯫ ꯏꯍꯣꯡ ꯍꯣꯡꯅ ꯁꯨꯞꯅꯒꯤ ꯅꯨꯃꯤꯠ ꯈꯔꯅꯤ ꯑꯁꯤꯗ ꯐꯤꯔꯦꯞꯄ ꯇꯧꯐꯝ ꯈꯪꯗ ꯐꯥꯏꯒꯟꯗꯨꯗ ꯃꯈꯨꯠꯅ ꯇꯞꯅ ꯅꯥꯗꯨꯅ ꯂꯩꯈ꯭ꯔꯦ꯫ ꯍꯦꯛ ꯀꯧꯕꯁꯨ ꯉꯝꯗ꯭ꯔꯦ꯫ ꯋꯥꯔꯤꯁꯤ ꯀꯗꯥꯏꯗꯒꯤ ꯍꯧꯔꯒ ꯀꯗꯥꯏꯗ ꯂꯣꯏꯁꯤꯟꯒꯗꯕꯅꯣ ꯃꯥ ꯈꯪꯗ꯭ꯔꯦ꯫ ꯇꯥꯟꯖꯥꯗꯨꯗ ꯀꯞ ꯑꯃꯗ ꯏꯁꯤꯡ ꯑꯁꯥꯕ ꯍꯥꯞꯄꯒ ꯄꯨꯁꯤꯜꯂꯛꯇꯨꯅ ꯇꯦꯕꯜꯗꯨꯗ ꯊꯝꯂꯒ, "ꯑꯇꯩꯗꯤ ꯌꯥꯔꯗ꯭ꯔꯥ ꯁꯥꯔ?" "ꯌꯥꯔꯅꯤ꯫ ꯃꯤꯅꯤꯠ 10ꯇꯪꯒ ꯂꯩꯖꯈꯤꯒꯦꯀꯣ꯫" ꯁ꯭ꯇꯥꯐꯇꯨ ꯅꯣꯛꯐꯦꯠ ꯇꯧꯗꯨꯅ, "ꯑꯧ, ꯌꯥꯅꯤꯌꯦ, ꯀꯩꯁꯨ ꯀꯥꯏꯗꯦ ꯁꯥꯔ," ꯍꯥꯏꯔꯝꯂꯒ ꯊꯣꯛꯈ꯭ꯔꯦ꯫ ꯐꯤꯔꯦꯞꯄ ꯈꯥꯡꯉꯩ ꯌꯥꯎꯔꯤꯕ ꯏꯁꯤꯡ ꯑꯁꯥꯕꯗꯣ ꯇꯞꯅ ꯇꯦꯕꯜ ꯃꯊꯛꯇꯒꯤ ꯑꯏꯪꯕ ꯏꯁꯤꯡꯗꯣ ꯂꯥꯝꯂꯒ ꯊꯛꯄ ꯉꯝꯅꯕ ꯆꯥꯡꯗ ꯌꯥꯟꯁꯤꯟꯅꯈ꯭ꯔꯦ꯫ ꯀꯞꯇꯨ ꯃꯈꯨꯠꯅ ꯇꯥꯝꯅꯥꯔꯣꯝꯗ ꯏꯟꯁꯤꯜꯂꯤ꯫ ꯏꯟꯁꯤꯟꯈꯤꯕ ꯀꯞ ꯑꯗꯣ ꯐꯠ ꯏꯟꯊꯣꯔꯛꯏ꯫ ꯋꯥꯍꯩꯅ ꯊꯛꯑꯣ ꯍꯥꯏꯗꯨꯅ ꯍꯥꯏꯔꯛꯈꯤꯕ ꯇꯥꯝꯂꯥꯅꯁꯨ ꯊꯛꯑꯣꯏ ꯍꯥꯏꯅ ꯏꯟꯊꯣꯛꯇꯨꯅ ꯊꯝꯈ꯭ꯔꯦ꯫ ꯐꯤꯔꯦꯞ ꯑꯃꯨꯛꯁꯨ ꯃꯈꯨꯠꯅ ꯏꯜꯂꯒ, "ꯈꯤꯇꯪ ꯊꯛꯆꯤꯜꯂꯨ꯫" ꯇꯥꯝꯂꯥꯗꯤ ꯍꯧꯖꯤꯛꯁꯨ ꯋꯥꯔꯧꯕ, ꯁꯥꯎꯕ, ꯄꯦꯟꯗꯕꯒꯤ ꯆꯥꯡ ꯅꯦꯝꯕ ꯀꯧꯕ ꯂꯩꯇ꯭ꯔꯦ꯫ ꯐꯤꯔꯦꯞꯄꯅ ꯊꯦꯝꯅꯕ ꯍꯣꯠꯅꯩ꯫ "ꯀꯅꯥꯒ ꯂꯥꯛꯏ? ꯀꯀꯥꯒ ꯂꯥꯛꯄ꯭ꯔꯥ?" ꯑꯗꯨꯁꯨ ꯈꯨꯝꯃꯛꯇꯦ꯫ ꯑꯗꯨꯕꯨ ꯐꯤꯔꯦꯞꯄꯗꯤ ꯃꯈꯥ ꯇꯥꯅ ꯍꯥꯏꯔꯛꯏ, "ꯅꯁꯥ ꯉꯝꯗꯕ꯭ꯔꯥ? ꯅꯁꯥꯗꯣ ꯌꯥꯝ ꯆꯣꯛꯊꯅꯁꯨ ꯎꯔꯦ꯫ ꯉꯝꯗ꯭ꯔꯗꯤ ꯅꯣꯡꯃꯇꯪ ꯑꯣꯏꯔꯁꯨ ꯄꯣꯊꯥꯔꯗꯤ ꯐꯗꯧꯅꯤ꯫" ꯍꯟꯗꯛꯇꯤ ꯐꯤꯔꯦꯞꯄꯗ ꯃꯃꯤꯠꯇꯨꯅ ꯁꯥꯎꯅ ꯃꯤꯠꯆꯥꯟꯅꯔꯒ, "ꯑꯩꯅ ꯅꯥꯕ ꯅꯥꯗꯕ, ꯑꯩꯅ ꯋꯥꯕ ꯋꯥꯗꯕ, ꯑꯩꯅ ꯆꯥꯕ ꯆꯥꯗꯕ, ꯑꯩꯅ ꯅꯨꯡꯉꯥꯏꯕ ꯅꯨꯡꯉꯥꯏꯇꯕ, ꯅꯪꯕꯨ ꯀꯔꯤ ꯃꯔꯤ ꯂꯩꯅꯔꯤꯕꯒꯦ? ꯅꯪꯅ ꯄꯥꯎ ꯐꯥꯎꯔꯛꯇꯕꯒꯤ ꯑꯩ ꯀꯞꯄ ꯅꯠꯇꯦ꯫ ꯅꯪꯅ ꯁꯃꯤꯜ ꯐꯪꯂꯛꯇꯕꯒꯤ ꯑꯩꯅ ꯋꯥꯕ ꯅꯠꯇꯦ꯫ ꯅꯪꯅ ꯏꯐꯝꯗꯒꯤ ꯂꯣꯠꯈꯤꯕꯒꯤ ꯑꯩꯅ ꯆꯥꯗꯕꯁꯨ ꯅꯠꯇꯦ꯫ ꯅꯪꯅ ꯑꯩꯕꯨ ꯀꯥꯎꯈꯤꯕꯒꯤ ꯄꯣꯊꯥꯕ ꯌꯥꯗꯕꯁꯨ ꯅꯠꯇꯦ꯫" ꯃꯆꯤꯟꯗꯨꯅ ꯍꯥꯏꯔꯛꯂꯤꯕ ꯄꯨꯝꯅꯃꯛꯅ ꯇꯥꯏꯑꯣꯟꯅꯕꯅꯤ꯫ ꯐꯤꯔꯦꯞꯄꯁꯨ ꯑꯁꯦꯡꯕ ꯋꯥꯍꯩꯁꯤꯡ ꯊꯃꯣꯏꯅ ꯇꯥꯕ ꯐꯪꯂꯤ꯫ "ꯅꯪꯅ ꯄꯥꯎ ꯐꯥꯎꯔꯛꯇꯕꯒꯤ ꯑꯩꯅ ꯀꯞꯄꯅꯤ꯫ ꯅꯪꯒꯤ ꯁꯃꯤꯜ ꯑꯃꯠꯇꯁꯨ ꯐꯪꯍꯜꯂꯛꯇꯕꯅ ꯑꯩꯅ ꯋꯥꯕꯅꯤ꯫ ꯅꯪꯅ ꯏꯐꯝꯗꯒꯤ ꯂꯣꯠꯈꯤꯕꯒꯤ ꯑꯩꯅ ꯆꯥꯕꯁꯨ ꯌꯥꯗꯕꯅꯤ꯫ ꯅꯪꯅ ꯑꯩꯕꯨ ꯀꯥꯎꯈꯤꯕꯅ ꯑꯩ ꯄꯣꯊꯥꯕꯁꯨ ꯌꯥꯗꯕꯅꯤ꯫" ꯇꯥꯝꯅꯥꯗꯤ ꯈꯅꯥꯎ ꯃꯨꯛꯇꯨꯅ ꯂꯩꯈ꯭ꯔꯦ꯫ ꯏꯟꯈꯠꯂꯛꯇ ꯉꯥꯏꯔꯤꯕꯤ ꯏꯃꯣꯁꯟ ꯈꯨꯗꯤꯡꯃꯛ ꯂꯣꯠꯁꯤꯟꯕ ꯍꯩꯇ꯭ꯔꯤꯕꯤ ꯃꯇꯝꯗ ꯅꯨꯡꯁꯤ ꯆꯩꯅꯥ ꯈꯥꯡꯕꯒꯨꯝ꯫ ꯐꯤꯔꯦꯞꯄ ꯋꯥ ꯍꯥꯏꯐꯝ ꯈꯪꯗ ꯃꯃꯤꯠꯇꯨꯅ ꯇꯥꯝꯅꯥꯗ ꯄꯤꯁꯨꯝ ꯂꯥꯏꯕꯛ ꯈꯨꯖꯤꯟꯅꯗꯨꯅ ꯂꯨꯝꯊꯅ ꯌꯦꯡꯉꯤ꯫ ꯁꯨꯞꯅꯒꯤ ꯅꯨꯃꯤꯠ 12ꯅꯤꯁꯤꯗ ꯃꯈꯣꯏ ꯑꯅꯤꯒꯤ ꯃꯔꯛꯀꯤ ꯃꯔꯤ ꯑꯗꯣ ꯏꯔꯥꯞ ꯂꯥꯞꯊꯣꯛꯅꯔꯝꯂꯦ꯫ ꯂꯥꯞꯊꯣꯛꯅꯍꯟꯕꯗꯤ ꯇꯥꯝꯅꯥꯅ ꯅꯠꯇꯦ, ꯐꯤꯔꯦꯞꯄ ꯃꯥꯅ ꯂꯥꯞꯊꯣꯛꯍꯟꯈꯤꯕꯅꯤ꯫ ꯍꯧꯖꯤꯛꯇꯤ ꯆꯪꯁꯤꯜꯂꯒ ꯊꯦꯝꯕꯁꯨ ꯉꯝꯗ꯭ꯔꯦ, ꯊꯦꯝꯐꯝꯁꯨ ꯈꯪꯗ꯭ꯔꯦ꯫ ꯃꯥꯅ ꯇꯥꯝꯅꯥ ꯎꯅꯗ꯭ꯔꯤꯉꯩ ꯇꯥꯝꯅꯥ ꯃꯥꯅ ꯍꯥꯟꯅ ꯐꯪꯈꯤꯕꯅ꯫ ꯇꯥꯝꯅꯥꯒꯤ ꯑꯁꯥꯎꯕ ꯃꯃꯤꯠꯇꯨꯗꯒꯤ ꯃꯆꯤ ꯂꯦꯡꯗ ꯃꯁꯥꯗꯨ ꯈꯛ ꯂꯦꯡꯂꯒ ꯈꯤꯇꯪꯁꯨ ꯅꯛꯁꯤꯜꯂꯤ꯫ ꯇꯞꯅ ꯈꯣꯟꯖꯦꯜ ꯁꯣꯡꯊꯥꯡꯅꯅ, "I'm sorry." ꯃꯃꯤꯠ ꯉꯥꯡꯇꯛ ꯇꯥꯝꯅꯥꯒꯤ ꯋꯥꯔꯧꯔꯤꯕ ꯃꯃꯤꯠꯇꯨꯗ ꯅꯨꯡꯁꯤꯅ ꯃꯤꯠꯆꯥꯟꯅꯗꯨꯅ ꯊꯦꯝꯈꯤ꯫ "I'm sorry for 12 days, 19 hour, 25 second and" ꯘꯔꯤꯗꯨꯗ ꯃꯃꯤꯠꯇꯨꯅ ꯌꯦꯡꯂꯒ 37 second꯫ ꯍꯟꯗꯛꯃꯨꯛꯇꯤ ꯃꯃꯤꯠꯇꯣ ꯏꯔꯥ ꯊꯥꯡꯅ ꯉꯥꯡꯁꯤꯟ ꯉꯥꯡꯁꯤꯟꯈꯤ꯫ ꯃꯈꯨꯠ ꯌꯦꯠꯇꯨꯅ ꯑꯀꯟꯕ ꯐꯤꯔꯦꯞꯄꯒꯤ ꯈꯖꯥꯏꯗ ꯅꯥꯅꯤ ꯅꯥꯔꯣꯏ ꯈꯪꯗꯅ ꯄꯦꯟꯅ ꯊꯥꯖꯤꯟꯈꯤ꯫ ꯐꯤꯔꯦꯞꯄ ꯁꯥꯎꯔꯨꯕꯁꯨ ꯇꯧꯗꯦ, ꯅꯨꯡꯉꯥꯏꯇꯕꯁꯨ ꯄꯣꯛꯇꯦ꯫ ꯃꯔꯥꯜ ꯌꯥꯁꯗꯨꯅ ꯍꯦꯟꯅ ꯑꯗꯨꯝ ꯇꯥꯝꯅꯥꯗ ꯅꯨꯡꯁꯤꯅ ꯌꯦꯡꯂꯒ ꯁꯣꯟꯊꯥꯡꯅꯅ, "ꯁꯣꯔꯤ꯫" ꯑꯃꯨꯛꯀꯁꯨ ꯄꯦꯟꯗꯅ ꯊꯥꯖꯤꯟꯈꯤ꯫ ꯐꯤꯔꯦꯞꯄ ꯃꯆꯤ ꯂꯦꯡꯗꯦ, ꯅꯨꯡꯁꯤꯕꯒꯤ ꯆꯥꯡꯅ ꯁꯨꯝ ꯍꯦꯟꯒꯠꯂꯛꯂ ꯃꯥꯜꯂꯦ꯫ ꯍꯟꯗꯛꯃꯨꯛꯁꯨ ꯃꯃꯤꯠ ꯉꯥꯡꯅ, "ꯁꯣꯔꯤ꯫" ꯑꯃꯨꯛꯁꯨ ꯊꯥꯒꯦ ꯍꯥꯏꯅ ꯆꯨꯕꯥ ꯐꯥꯎꯕ ꯀꯞꯅꯤꯡꯕ ꯈꯥꯡꯖꯤꯟꯕꯒꯤ ꯈꯞ ꯈꯞ ꯈꯞꯇꯨꯅ ꯃꯈꯨꯠ ꯊꯥꯡꯒꯠꯂꯛꯏ꯫ ꯍꯟꯗꯛꯃꯨꯛꯇꯤ ꯃꯃꯥꯏ ꯌꯧꯐꯥꯠꯇ꯭ꯔꯤꯉꯩ ꯃꯈꯨꯠꯇꯨ ꯐꯥꯈ꯭ꯔꯦ꯫ ꯌꯦꯂꯣꯋꯤꯁ ꯆꯪꯕ ꯑꯊꯣꯠꯄ ꯈꯨꯕꯥꯛꯇꯨꯗ ꯖꯤꯡ ꯖꯤꯡ ꯀꯥꯔꯛꯇꯨꯅ ꯉꯥꯛꯁꯪ ꯉꯥꯡꯁꯤꯟꯈꯤꯕ ꯈꯨꯠꯇꯨꯗ ꯌꯦꯡꯂꯝꯂꯒ, ꯃꯃꯤꯠꯇꯨꯗ ꯌꯦꯡꯂꯝꯂꯒ ꯃꯤꯠ ꯆꯥꯟꯅꯔꯛꯏ꯫ "Stop hurting yourself. ꯑꯩꯅ ꯂꯥꯟꯕꯅꯤ꯫ ꯑꯩꯅ ꯃꯇꯝ ꯆꯥꯅ ꯄꯥꯎ ꯄꯤꯈꯤꯗꯕꯅ ꯅꯪꯕꯨ ꯑꯩꯅ ꯋꯥꯔꯧꯍꯟꯈꯤꯕꯅꯤ꯫ ꯅꯪꯅ ꯄꯦꯟꯗ꯭ꯔꯤ ꯐꯥꯎꯕ, ꯅꯪꯅ ꯂꯦꯞꯄꯨ ꯍꯥꯏꯗ꯭ꯔꯤ ꯐꯥꯎ, ꯅꯪꯅ ꯋꯥꯔꯧꯕ ꯐꯠꯇ꯭ꯔꯤ ꯐꯥꯎꯕ ꯑꯩ ꯏꯁꯥ ꯏꯇꯣꯝꯇ ꯐꯨꯖꯤꯟꯖꯒꯦ꯫" ꯃꯤꯀꯨꯞꯁꯤꯗꯁꯨ ꯁꯨꯝꯈ꯭ꯔꯕ꯭ꯔꯥ? ꯏꯄꯪ ꯄꯪꯅꯁꯨ ꯄꯪꯊꯔꯁꯤꯔꯥ? ꯍꯥꯟꯅꯗꯒꯤꯁꯨ ꯄꯪꯊꯗꯨꯅ ꯂꯥꯛꯄꯅꯤ꯫ ꯉꯁꯤꯁꯨ ꯑꯃꯨꯛ ꯅꯨꯃꯤꯠ 12ꯅꯤ ꯆꯨꯞꯅ ꯋꯥꯔꯛꯈꯤꯕ, ꯑꯍꯤꯡꯒꯤ ꯑꯃꯝꯕꯗ ꯄꯦꯟꯗꯅ ꯋꯥꯒꯠꯈꯤꯕ, ꯊꯥꯖ ꯊꯋꯥꯟꯗ ꯋꯥꯔꯧꯅ ꯋꯥꯔꯤ ꯂꯤꯈꯤꯕ, ꯑꯌꯨꯛ ꯅꯨꯡꯊꯤꯜꯒꯤ ꯂꯩꯆꯤꯜꯗꯁꯨ ꯆꯤꯔꯣꯜ ꯇꯧꯈꯤꯕ, ꯃꯁꯥꯒꯤ ꯀꯥꯒꯤ ꯐꯃꯨꯡꯒꯤ ꯃꯣꯟꯅ ꯁꯥꯈꯤ ꯑꯣꯏꯈꯤꯕ ꯃꯤꯠꯂꯨ ꯄꯤꯔꯥꯡ, ꯑꯃꯨꯛ ꯍꯟꯅꯁꯨ ꯉꯥꯛꯄꯤꯔꯣꯏ ꯋꯥꯁꯛꯈꯤꯕ ꯄꯨꯝꯅꯃꯛ ꯉꯝꯂꯔꯣꯏꯗꯕ꯭ꯔꯥ? ꯄꯪꯊꯒꯅꯨ ꯍꯥꯏꯅ ꯋꯥꯈꯜꯅ ꯈꯥꯝꯈꯤ ꯃꯥꯜꯂꯦ꯫ ꯂꯨꯔꯤꯕꯗꯤ ꯈꯅꯥꯎꯗ ꯃꯨꯛꯂꯝꯕ ꯐꯥꯖꯤꯟꯕ ꯉꯝꯈꯤꯗ꯭ꯔꯦ꯫ ꯃꯤꯠꯂꯨꯒꯤ ꯂꯥꯟꯁꯨ ꯃꯥꯏꯊꯤꯔꯛꯏ ꯂꯦꯞꯄ ꯅꯥꯏꯗꯅ꯫ ꯐꯤꯔꯦꯞꯄꯗ ꯌꯦꯡꯅ ꯌꯦꯡꯅ ꯀꯞꯄ ꯍꯧꯔꯛꯈ꯭ꯔꯦ꯫ ꯃꯤꯠ ꯆꯥꯟꯅꯕꯁꯨ ꯉꯝꯗ ꯃꯈꯨꯠꯇꯨ ꯁꯠꯇꯣꯛꯇꯨꯅ ꯂꯨꯛꯊꯈꯤ꯫ ꯐꯤꯔꯦꯞꯄꯁꯨ ꯇꯥꯝꯅꯥꯗ ꯃꯤꯀꯨꯞ ꯑꯃ ꯑꯅꯤ ꯃꯃꯤꯠ ꯉꯥꯡꯇꯛ ꯌꯦꯡꯈꯤ꯫ ꯁꯣꯟꯊꯥꯡꯅꯕ ꯈꯣꯟꯐꯝꯗꯁꯨ, "ꯅꯪ ꯀꯔꯝꯕ ꯐꯤꯕꯝꯗ ꯂꯩꯔꯝꯒꯅꯤ ꯈꯪꯅ ꯈꯪꯅ ꯑꯩꯅ ꯄꯥꯎ ꯇꯥꯍꯟꯈꯤꯗꯕ ꯑꯩ ꯂꯥꯜꯂꯦ꯫ ꯅꯪꯕꯨ ꯋꯥꯍꯟꯅꯕ ꯇꯨꯃꯤꯟ ꯂꯩꯈꯤꯕꯁꯨ ꯅꯠꯇꯦ꯫ ꯅꯪꯕꯨ ꯅꯨꯡꯁꯤꯔꯨꯕꯒꯤ ꯑꯩꯕꯨ ꯊꯕꯛ ꯃꯐꯝꯗꯒꯤꯁꯨ ꯇꯥꯟꯊꯣꯔꯛꯄꯅꯤ꯫" ꯋꯥꯍꯩꯗꯨꯗ ꯂꯨꯛꯊꯔꯝꯕ ꯃꯃꯥꯏꯗꯣ ꯐꯠ ꯅꯣꯟꯈꯠꯂꯛꯏ꯫ ꯐꯤꯔꯦꯞꯄꯒ ꯃꯤꯠ ꯆꯥꯟꯅꯩ꯫ ꯇꯥꯝꯅꯥꯅ ꯐꯪꯈꯤꯕ ꯄꯥꯎꯅ ꯑꯃ, ꯐꯤꯔꯦꯞꯄꯅ ꯇꯝꯂꯛꯄ ꯄꯥꯎꯅ ꯑꯃꯅꯤ꯫ ꯐꯤꯔꯦꯞꯄ ꯃꯈꯥ ꯇꯥꯅ, "ꯅꯨꯃꯤꯠꯇꯨꯗ ꯅꯪꯒ ꯋꯥꯔꯤ ꯁꯥꯟꯅꯔꯝꯂꯕ ꯇꯨꯡꯗ ꯑꯩꯉꯣꯟꯗ ꯀꯣꯜ ꯑꯃ ꯂꯥꯛꯈꯤꯕꯅꯤ꯫ ꯑꯩꯕꯨ ꯀꯧꯊꯣꯔꯛꯄꯅꯤ꯫ ꯑꯗꯨꯒ ꯑꯩꯒꯤ ꯐꯣꯟꯁꯨ ꯂꯣꯏꯅ ꯃꯨꯟꯈ꯭ꯔꯦ꯫" ꯄꯦꯟꯠꯇꯨꯗ ꯇꯛ ꯇꯧꯔꯤꯕ ꯕ꯭ꯂꯨ ꯁꯔꯠꯇꯣ ꯃꯈꯨꯠ ꯌꯦꯠꯅ ꯁꯠꯇꯣꯛꯂꯒ ꯋꯥꯡꯂꯞ ꯍꯥꯏꯒꯠꯇꯨꯅ ꯄꯨꯛꯆꯦꯞꯇ ꯃꯈꯨꯟ ꯃꯔꯤꯃꯨꯛ ꯐꯣꯠꯂꯨꯕꯒꯤ ꯃꯐꯝꯗꯨꯁꯨ ꯎꯍꯜꯂꯛꯏ꯫ "Someone tried to kill me." ꯑꯁꯣꯛꯄꯗꯨꯗꯗꯤ ꯃꯤꯄꯥꯏꯈ꯭ꯔꯦ, ꯃꯃꯤꯠ ꯃꯅꯥ ꯂꯪꯊꯣꯛꯈ꯭ꯔꯦ꯫ ꯐꯤꯔꯦꯞꯄꯒꯤ ꯑꯁꯣꯛꯄ ꯃꯐꯝꯗꯨꯗꯁꯨ ꯃꯈꯨꯠꯅ ꯇꯞꯅ ꯁꯣꯛꯀꯦ ꯇꯧꯏ꯫ ꯊꯦꯡꯈꯤꯕꯗ ꯆꯩꯅꯥ ꯐꯥꯎꯈꯤꯗ꯭ꯔꯥ ꯍꯥꯏꯅ ꯑꯃꯨꯛꯁꯨ ꯕ꯭ꯔꯦꯛ ꯐꯥꯖꯩ꯫ ꯆꯩꯅꯥ ꯑꯗꯣ ꯃꯁꯥꯗꯁꯨ ꯐꯥꯎꯕ ꯍꯧꯔꯛꯂ ꯃꯥꯜꯂꯦ꯫ ꯍꯦꯟꯅ ꯋꯥꯕꯒꯤ ꯅꯨꯡꯁꯥ ꯁꯣꯔ ꯍꯣꯜꯂꯛꯏ꯫ "ꯀꯩꯒꯤꯅꯣ ꯃꯣꯏꯅ ꯅꯪꯕꯨ ꯁꯣꯛꯅꯕ ꯁꯤꯜꯂꯤꯗꯤ? ꯅꯪꯒ ꯃꯃꯥꯡꯗ ꯅꯨꯡꯉꯥꯏꯅꯈꯤꯗꯕ ꯂꯩꯕ ꯃꯤꯔꯥ?" ꯐꯤꯔꯦꯞꯄ ꯇꯥꯝꯅꯥꯒꯤ ꯄꯥꯎꯈꯨꯝ ꯄꯤꯔꯝꯗ ꯃꯈꯥ ꯇꯥꯅ, "ꯏꯁꯥꯁꯨ ꯈꯔ ꯁꯣꯟꯈ꯭ꯔꯦ꯫ ꯍꯧꯖꯤꯛꯁꯨ ꯃꯥꯏꯅꯔ ꯏꯟꯖꯨꯔꯤ ꯑꯣꯏꯔꯕꯁꯨ ꯗꯣꯛꯇꯔꯅ 14 ꯗꯦꯖꯇꯤ ꯄꯣꯊꯥꯈꯣ ꯍꯥꯏꯕꯅꯤ꯫ ꯊꯨꯅ ꯀꯟꯈꯠꯅꯤꯡꯕꯅ ꯑꯀꯟꯕ ꯁꯥꯔꯤꯅꯤ꯫ ꯃꯇꯝ ꯈꯔ ꯒꯦꯞ ꯂꯩꯅꯈꯤꯕꯅ ꯁꯛ ꯁꯛ ꯎꯅꯔꯒ ꯋꯥꯔꯤ ꯁꯥꯒꯦ ꯈꯟꯗꯨꯅ ꯑꯩꯅ ꯄꯥꯎ ꯐꯥꯎꯈꯤꯗꯕꯅꯤ꯫ ꯅꯪꯕꯨꯁꯨ ꯁꯤꯡꯅꯗꯨꯅ, ꯅꯪꯕꯨ ꯄꯪꯊꯍꯜꯂꯝꯗꯨꯅ, ꯅꯣꯡꯃꯈꯛ ꯅꯪꯕꯨ ꯅꯨꯡꯁꯤꯕ ꯁꯥꯗꯨꯅ ꯀꯣꯏꯄꯨ ꯄꯨꯔꯝꯕꯁꯨ ꯅꯠꯇꯦ꯫" ꯆꯨꯝꯃꯤ, ꯐꯤꯔꯦꯞꯄ ꯁꯦꯟꯗ꯭ꯔꯥ ꯆꯠꯂꯨꯕ ꯅꯨꯃꯤꯠꯇꯨꯒꯤ ꯅꯨꯃꯤꯗꯥꯡ ꯇꯥꯝꯅꯥꯒ ꯋꯥꯔꯤ ꯋꯥꯇꯥꯏ ꯉꯥꯏꯍꯥꯛ ꯁꯥꯟꯅꯔꯝꯂꯕ ꯇꯨꯡꯗ ꯑꯟꯅꯣꯟ ꯅꯝꯕꯔ ꯑꯃꯗꯒꯤ ꯀꯣꯜ ꯂꯥꯛꯏ꯫ ꯅꯝꯕꯔ ꯁꯦꯚ ꯇꯧꯗꯕ ꯑꯃꯅ ꯀꯣꯜ ꯂꯥꯛꯄꯗ ꯐꯠꯇꯅ ꯆꯤꯡꯅꯕꯅ ꯃꯥꯡ ꯊꯥꯕ ꯃꯤꯁꯛꯁꯨ ꯅꯠꯇꯦ꯫ ꯑꯣꯐꯤꯁꯥꯔ ꯑꯃ ꯑꯣꯏꯗꯨꯅ ꯃꯥꯒꯤ ꯅꯝꯕꯔ ꯃꯤꯔꯣꯠ ꯈꯔꯅ ꯊꯤꯕ ꯍꯨꯝꯕ ꯇꯧꯔꯝꯒꯅꯤ ꯍꯥꯏꯕꯁꯨ ꯂꯩꯇꯦ꯫ ꯃꯥꯅ ꯇꯟꯕ ꯍꯥꯏꯔꯒꯅ ꯃꯉꯣꯟꯗ ꯄ꯭ꯔꯦꯁꯔ ꯄꯤꯔꯛꯄ ꯌꯨꯝꯒꯤ ꯃꯤ ꯑꯣꯏꯔꯝꯒꯗ꯭ꯔꯥ? ꯑꯁꯤꯈꯛꯀꯤ ꯑꯟꯅꯣꯟ ꯅꯝꯕꯔ ꯍꯩꯅꯈꯤꯗꯕꯅꯤ꯫ ꯀꯣꯜꯗꯨ ꯏꯔꯥꯏ ꯂꯥꯏꯅ ꯄꯤꯛ ꯑꯞ ꯇꯧꯔꯒ, "ꯍꯜꯂꯣ, ꯀꯅꯥꯅꯣ?" "ꯐꯤꯔꯦꯞꯄ, ꯑꯩ ꯅꯪꯒ ꯋꯥꯔꯤ ꯁꯥꯕ ꯄꯥꯝꯃꯤ꯫" ꯅꯨꯄꯥꯒꯤ ꯈꯣꯟꯖꯦꯜ ꯑꯗꯨ ꯀꯅꯥꯅꯣ ꯀꯔꯤꯅꯣ ꯂꯥꯛꯁꯤꯟꯕꯁꯨ ꯉꯝꯗ꯭ꯔꯦ꯫ ꯍꯥꯏꯔꯛꯈꯤꯕ, ꯉꯥꯡꯂꯛꯈꯤꯕ ꯈꯣꯟꯐꯝ ꯑꯗꯨꯁꯨ ꯐ꯭ꯔꯤ ꯑꯣꯏꯗꯦ꯫ ꯃꯤꯔꯣꯠꯂ ꯅꯠꯇ꯭ꯔꯒꯅ ꯃꯥꯒꯤ ꯈꯣꯟꯖꯦꯜ ꯈꯪꯈꯤꯗꯅꯕ ꯂꯣꯠꯅ ꯋꯥ ꯉꯥꯡꯂꯤꯕ꯭ꯔꯥ ꯑꯃꯗꯤ ꯇꯧꯔꯤ꯫ ꯁꯤꯡꯈ꯭ꯔꯕ ꯐꯤꯔꯦꯞꯄꯅ ꯃꯤꯁꯛꯁꯤ ꯏꯐꯣꯡ ꯐꯣꯡꯕ ꯃꯤ ꯑꯣꯏꯔꯣꯏ, ꯑꯗꯨꯅ ꯃꯥꯁꯨ ꯊꯣꯛꯂꯣꯏ ꯍꯥꯏꯅ ꯂꯩꯈꯤ꯫ ꯃꯥꯁꯨ ꯀꯥꯛꯁꯤꯜꯂꯤ꯫ "ꯑꯩꯒ ꯋꯥꯔꯤ ꯁꯥꯗꯣꯏꯕ ꯅꯪꯅꯤꯅꯦ ꯑꯩꯅ ꯀꯅꯥꯅꯣ ꯍꯪꯉꯤꯁꯦ꯫ ꯁꯛꯈꯪꯗꯕ ꯃꯤ ꯑꯃꯅ ꯀꯣꯜ ꯇꯧꯔꯛꯑꯒ ꯑꯩꯅ ꯌꯦꯁ ꯍꯥꯏꯒꯗ꯭ꯔꯣ? ꯅꯠꯇ꯭ꯔꯒ ꯔꯤꯁꯤꯀꯦꯁ ꯍꯥꯏꯕ ꯄꯛꯇꯕ ꯅꯨꯄꯥꯗꯨꯅ ꯊꯥꯔꯛꯄ ꯃꯤꯔꯥ? ꯑꯣꯏꯔꯗꯤ ꯑꯩꯒꯤ ꯇꯨꯡ ꯏꯟꯕ ꯂꯦꯞꯄꯨ꯫ ꯃꯥꯅ ꯇꯧ ꯍꯥꯏꯕ ꯊꯕꯛ ꯌꯥꯗ꯭ꯔꯒꯅ ꯑꯩꯅ ꯃꯥꯒꯤ ꯑꯔꯣꯟꯕ ꯑꯇꯣꯞꯄ ꯅꯥꯀꯣꯡ ꯌꯧꯈꯤꯅꯤ ꯍꯥꯏꯕꯒꯤ ꯑꯩ ꯁꯦꯟꯅꯕ ꯑꯣꯏꯔꯗꯤ ꯃꯇꯝ ꯃꯥꯡꯅꯕꯅꯤ꯫" ꯃꯤ ꯑꯃꯅ ꯉꯥꯡꯂꯛꯄꯗ ꯏꯪꯅ ꯇꯞꯅ ꯉꯥꯡꯕꯒꯤ ꯃꯍꯨꯠꯇ ꯑꯀꯥꯛꯄ ꯑꯐꯤꯡꯕ ꯍꯥꯏꯕꯁꯤꯅ ꯅꯨꯄꯥ ꯑꯃꯒꯤ ꯂꯦꯝꯖꯕ ꯒꯨꯟꯅꯤ ꯈꯟꯈ꯭ꯔꯕ꯭ꯔꯥ? ꯑꯇꯞꯄ ꯍꯥꯏꯕꯁꯦ ꯐꯤꯔꯦꯞꯄꯒꯤ ꯃꯁꯥꯗ ꯁꯨꯄꯛ ꯄꯛꯇꯅ ꯎꯔꯤ꯫ ꯃꯥꯅ ꯇꯞꯄ ꯍꯥꯏꯔꯒꯅ ꯇꯥꯝꯅꯥꯗꯅꯤ꯫ ꯅꯨꯄꯥꯗꯨꯁꯨ ꯐꯤꯔꯦꯞꯄꯒꯤ ꯈꯣꯟꯖꯦꯜꯒ ꯃꯥꯟꯅꯅ ꯑꯗꯨꯝ ꯀꯥꯏ꯫ "ꯑꯩ ꯅꯪꯒꯤ ꯚꯔꯥꯗꯒꯤ ꯈꯔ ꯆꯠꯊꯣꯔꯛꯄ ꯃꯐꯝꯗ ꯂꯩꯔꯤ꯫ ꯃꯤꯅꯤꯠ 5-10 ꯋꯥꯔꯤ ꯁꯥꯕ ꯄꯥꯝꯃꯤ꯫ ꯌꯥꯝ ꯊꯨꯅ ꯊꯣꯔꯛꯑꯣ꯫ ꯐꯣꯟꯗ ꯁꯥꯕꯗꯤ ꯀꯩ ꯀꯥꯏꯒꯦ? ꯅꯠꯇ꯭ꯔꯗꯤ ꯅꯪ ꯑꯐꯕ ꯑꯣꯏꯔꯣꯏ꯫" ꯍꯥꯟꯅ ꯀꯥꯛꯑꯝꯕ ꯆꯥꯡꯗꯒꯤ ꯍꯦꯟꯅ ꯀꯥꯛꯁꯤꯟꯗꯨꯅ ꯐꯤꯔꯦꯞꯄꯅ, "ꯌꯥꯝ ꯐꯥꯎꯋꯦ ꯁꯨꯔꯥ꯫ ꯐꯥꯎꯕꯒꯤ ꯆꯥꯡꯗꯗꯤ ꯑꯩꯅ ꯀꯤꯕ ꯀꯅꯥꯝ ꯂꯩꯇꯦ꯫" ꯁꯤ ꯍꯥꯏꯗꯨꯅ ꯃꯆꯤꯟ ꯊꯤꯖꯤꯜꯂꯒ ꯐꯣꯟꯗꯨ ꯌꯥꯝ ꯊꯨꯅ ꯅꯥꯀꯣꯡꯗ ꯊꯥꯅꯔꯛꯄꯒ ꯐꯣꯟꯒꯤ ꯈꯣꯟꯖꯦꯜꯗꯨꯅ, "ꯎꯅꯁꯦ ꯍꯥꯏꯕꯗ ꯌꯥꯗ꯭ꯔꯗꯤ ꯇꯥꯝꯅꯥ ꯅꯕꯥꯅꯤꯒꯤ ꯀꯛꯊꯠꯈꯤꯕ ꯐꯣꯇꯣꯗꯨ ꯔꯤ-ꯑꯞꯂꯣꯗ ꯇꯧꯔꯛꯀꯅꯤ꯫" ꯇꯥꯝꯅꯥ ꯄꯨꯁꯤꯜꯂꯛꯄꯗꯨꯗꯅꯤ ꯐꯤꯔꯦꯞꯄꯅ ꯐꯣꯟ ꯀꯛꯄ ꯉꯝꯈꯤꯗꯕ꯫ "ꯅꯨꯄꯤ ꯑꯉꯥꯡ ꯄꯛꯁꯤꯜꯂꯛꯀꯅꯨ꯫ ꯀꯩꯅꯣ ꯅꯪ ꯄꯥꯝꯃꯤꯁꯦ? ꯃꯤꯅꯤꯠ 5 ꯐꯥꯎꯒꯤ ꯃꯅꯨꯡꯗ ꯊꯣꯔꯛꯇꯕꯗ ꯐꯣꯇꯣꯁꯦ ꯁꯣꯁꯤꯌꯦꯜ ꯃꯦꯗꯤꯌꯥꯗ ꯑꯣꯏꯅ ꯊꯝꯖꯤꯟꯕꯤꯒꯦ, ꯁꯨꯛꯃꯥꯡ ꯃꯥꯡꯗꯅꯕ꯫" ꯍꯥꯏꯔꯒ ꯀꯛꯊꯠꯈꯤ꯫ ꯕ꯭ꯂꯦꯛꯃꯦꯜ ꯃꯆꯥ ꯑꯃꯁꯨ ꯇꯧꯁꯤꯜꯂꯛꯄꯒ ꯐꯤꯔꯦꯞꯄ ꯁꯥꯎꯅꯤꯡꯕꯅ ꯈꯝ ꯊꯦꯡꯂꯦ꯫ ꯇꯥꯝꯅꯥꯗ ꯁꯣꯛꯄ ꯍꯥꯏꯕ ꯋꯥꯍꯩꯁꯤꯅꯤ ꯃꯥꯅ ꯃꯤꯀꯨꯞꯇꯨꯗ ꯌꯥꯝꯅ ꯈꯟꯈꯤꯕꯁꯨ꯫ ꯅꯨꯄꯥꯗꯨ ꯀꯅꯥꯅꯣ ꯀꯔꯤꯅꯣ ꯍꯥꯏꯅ ꯍꯪꯂꯨꯕ ꯂꯩꯇ ꯊꯨꯅ ꯌꯥꯡꯅ ꯒꯦꯠ ꯋꯥꯡꯃ ꯂꯥꯟꯊꯣꯔꯛꯏ꯫ ꯃꯈꯣꯡꯅ ꯃꯇꯦꯛ ꯑꯃ ꯊꯣꯔꯛꯄꯗ ꯅꯣꯡꯂꯛꯇ ꯕ꯭ꯂꯦꯛ ꯁꯔꯠ ꯂꯤꯠꯄ ꯃꯃꯥꯏ ꯂꯣꯠꯄ ꯅꯨꯄꯥ ꯑꯃꯅ ꯃꯉꯣꯟꯗ ꯇꯥꯝꯂꯞꯅ ꯂꯦꯞꯄꯒ ꯌꯦꯡꯉꯛꯄꯗꯨꯁꯨ ꯎꯔꯦ꯫ ꯅꯨꯄꯥꯗꯨꯅ ꯈꯨꯠ ꯈꯠꯂ ꯀꯧꯔꯛꯇ꯭ꯔꯃꯛꯁꯨ ꯃꯥꯕꯨ ꯎꯅꯅꯤꯡꯂꯤꯕ ꯃꯤꯁꯛꯇꯨꯅꯤ ꯍꯥꯏꯕ ꯃꯑꯣꯡ ꯃꯇꯧꯅ ꯐꯤꯔꯦꯞꯄꯅꯁꯨ ꯈꯪꯈ꯭ꯔꯦ꯫ ꯃꯤꯁꯛꯇꯨꯗ ꯃꯆꯦꯠ ꯑꯃ ꯀꯤꯕꯁꯨ ꯐꯥꯎꯗꯦ꯫ ꯄ꯭ꯔꯞ ꯄ꯭ꯔꯞ ꯆꯪꯁꯤꯜꯂꯒ ꯃꯅꯥꯛꯇꯨꯗ ꯂꯦꯞꯄꯤ꯫ ꯐꯠ ꯍꯦꯛꯇ ꯍꯪꯉꯤ, "ꯀꯩꯅꯣ ꯄꯥꯝꯃꯤꯁꯦ ꯅꯪꯅ?" "ꯅꯪ ꯍꯥꯠꯄ!" ꯍꯥꯏꯔꯒ ꯍꯥꯟꯅ ꯂꯣꯛ ꯆꯤꯡꯉꯝꯕ ꯅꯣꯡꯃꯩꯗꯨꯅ ꯐꯤꯔꯦꯞꯄꯗ ꯀꯥꯞꯅꯕ ꯍꯣꯠꯅꯔꯛꯄꯗ ꯌꯥꯝ ꯊꯨꯅ ꯍꯩꯁꯤꯡꯅ ꯐꯤꯔꯦꯞꯄꯒ ꯃꯨꯛꯅꯗꯨꯅ ꯃꯨꯟꯈꯤ꯫ ꯂꯥꯛꯇꯅ ꯅꯥꯀꯟ ꯑꯃꯗ ꯂꯪꯊꯣꯛꯈ꯭ꯔꯒ ꯅꯨꯄꯥꯗꯨꯒ ꯐꯨꯒꯥꯏꯅꯔꯛꯏ꯫ ꯃꯁꯛꯇꯗꯤ ꯌꯦꯡꯉꯒꯦ ꯍꯥꯏꯅ ꯅꯨꯄꯥꯗꯨꯅ ꯎꯞꯂꯤꯕ ꯃꯥꯛꯁꯇꯨ ꯁꯠꯇꯣꯛꯅꯕ ꯍꯣꯠꯅꯕꯗ ꯃꯥꯏ ꯄꯥꯛꯈꯤꯗ꯭ꯔꯦ꯫ ꯍꯟꯕ ꯂꯩꯇꯅ ꯐꯅ ꯀꯨꯏꯅ ꯐꯨꯅꯩ ꯑꯅꯤꯃꯛ꯫ ꯂꯥꯁꯇ ꯐꯤꯔꯦꯞꯄꯅ ꯅꯨꯄꯥꯗꯨ ꯅꯝꯁꯤꯜꯂ ꯊꯝꯈ꯭ꯔꯦ꯫ "ꯅꯪ ꯑꯣꯏꯔꯦ ꯇꯥꯝꯅꯥꯗ ꯕ꯭ꯂꯦꯛꯃꯦꯜ ꯇꯧꯔꯒ ꯑꯁꯨꯛ ꯀꯨꯏꯕꯁꯦ ꯀꯤꯍꯜꯂꯛꯏꯁꯦ꯫ ꯃꯥꯕꯨ ꯀꯤꯗꯅꯦꯞ ꯇꯧꯔꯨꯔꯤꯕ ꯃꯤꯁꯛꯁꯨ ꯅꯪ꯫ ꯃꯉꯣꯟꯗ ꯕ꯭ꯂꯦꯛꯃꯦꯜ ꯇꯧꯔꯤꯕ ꯃꯤꯁꯛꯇꯨ ꯀꯅꯥꯅꯣ? ꯅꯉꯣꯟꯗ ꯀꯅꯥꯅ ꯁꯦꯜ ꯄꯤꯔꯒꯅꯣ ꯁꯤ ꯃꯌꯥꯝ ꯇꯧꯍꯜꯂꯤꯁꯦ? ꯔꯤꯁꯤꯀꯦꯁꯂꯥ, ꯃꯨꯛꯇꯥ ꯁꯅꯥꯔꯥ? ꯊꯨꯅ ꯍꯥꯏꯌꯨ꯫ ꯑꯩꯅ ꯍꯪꯕꯗꯣ ꯍꯥꯏꯗ꯭ꯔꯁꯨ ꯉꯁꯤꯗꯤ ꯅꯪꯒꯤ ꯆꯦꯟꯐꯝꯁꯨ ꯂꯩꯇꯦ꯫" ꯁꯤ ꯍꯥꯏꯗꯨꯅ ꯐꯣꯟ ꯁꯠꯇꯣꯛꯂꯒ ꯔꯁꯤꯌꯥꯗ ꯀꯣꯜ ꯇꯧꯅꯕ ꯍꯣꯠꯅꯔꯤꯉꯩ, ꯅꯨꯄꯥꯗꯨꯅ ꯃꯈꯨꯠ ꯀꯣꯝꯕ ꯇꯥꯟꯖꯥ ꯌꯦꯡꯂꯒ ꯐꯤꯔꯦꯞꯄꯒꯤ ꯄꯨꯛꯆꯦꯞꯇꯨꯗ ꯊꯥꯡ ꯃꯆꯥ ꯑꯃꯅ ꯊꯤꯟꯖꯤꯜꯂꯛꯄꯅꯤ ꯐꯠ꯫ ꯐꯤꯔꯦꯞꯄꯁꯨ ꯌꯥꯝ ꯊꯨꯅ ꯊꯩꯗꯣꯛꯈꯤꯕꯅꯤ, ꯑꯗꯨꯕꯨ ꯀꯌꯥ ꯂꯨꯁꯤꯟꯈꯤꯗ꯭ꯔꯕꯁꯨ ꯁꯣꯛꯈ꯭ꯔꯦ꯫ ꯇꯥꯟꯖꯥ ꯑꯗꯨꯒꯤ ꯈꯨꯗꯣꯡꯆꯥꯕ ꯂꯧꯔꯒ ꯅꯨꯄꯥꯗꯨ ꯐꯨꯛ ꯍꯧꯒꯠꯈ꯭ꯔꯦ꯫ ꯐꯤꯔꯦꯞꯄꯕꯨ ꯂꯥꯛꯇꯅ ꯏꯟꯊꯣꯛꯈ꯭ꯔꯒ ꯐꯣꯟ ꯅꯣꯡꯃꯩ ꯄꯨꯗꯨꯅ ꯆꯦꯟꯈꯤꯕꯅꯤ꯫ ꯃꯔꯤꯝꯖꯦꯜ ꯈꯥꯕ ꯃꯤꯁꯛꯇꯤ ꯅꯠꯇ꯭ꯔꯦ, ꯃꯇꯧꯗꯨꯅ ꯇꯥꯛꯂꯝꯃꯤ꯫ ꯑꯐꯤꯡ ꯑꯐꯥꯏ ꯑꯣꯏꯅ ꯀꯤꯅ ꯆꯦꯟꯈꯤꯕ ꯈꯨꯆꯦꯟꯗꯨꯅ ꯈꯪꯍꯜꯂꯝꯃꯤ꯫ ꯃꯥꯏꯅꯔ ꯏꯟꯖꯨꯔꯤ ꯑꯣꯏꯔꯁꯨ ꯏꯗꯨ ꯈꯛꯇ꯭ꯔꯦ꯫ ꯀꯨꯏꯁꯤꯜꯂꯛꯂꯕꯗꯤ ꯑꯐꯕ ꯑꯣꯏꯔꯔꯣꯏ ꯈꯟꯗꯨꯅ ꯄꯨꯛꯆꯦꯞꯇꯨꯗ ꯀꯟꯅ ꯃꯈꯨꯠꯅ ꯃꯦꯟꯁꯤꯜꯂꯤ꯫ ꯃꯥꯒꯤ ꯕꯔꯥ ꯇꯝꯅ ꯍꯥꯊꯨ ꯍꯥꯊꯨ ꯆꯦꯜꯂꯛꯏ ꯅꯣꯡꯂꯛꯇꯨꯗ꯫ ꯕꯨꯂꯦꯠꯇꯨꯁꯨ ꯋꯥꯛꯁꯣꯞꯇ ꯂꯩꯈ꯭ꯔꯦ꯫ ꯂꯩꯔꯝꯂꯗꯤ ꯀꯅꯥꯁꯨ ꯍꯧꯗꯅ ꯃꯥꯈꯛ ꯍꯣꯁꯄꯤꯇꯥꯜꯗ ꯆꯦꯜꯂꯝꯒꯅꯤ꯫ ꯃꯔꯤꯡꯖꯦꯜ ꯑꯃ ꯇꯧꯕ ꯐꯤꯔꯦꯞꯄꯅꯤ꯫ ꯎꯄꯥꯏ ꯂꯩꯇ ꯁꯔꯠꯇꯨ ꯐꯠ ꯂꯧꯊꯣꯛꯂꯒ ꯃꯕꯨꯛꯇꯨꯗ ꯀꯟꯅ ꯅꯝꯂꯒ ꯑꯦꯔꯣꯟꯒꯤ ꯌꯨꯝꯗ ꯑꯣꯏꯅ ꯆꯦꯟꯁꯤꯜꯂꯤ꯫ ꯇꯍꯥ ꯇꯍꯥ ꯈꯨꯗꯛꯇꯨꯗ ꯍꯣꯁꯄꯤꯇꯥꯜꯗ ꯄꯨꯈꯠꯂꯒ ꯂꯥꯏꯀꯠꯅꯈꯤꯕꯅꯤ꯫ ꯁꯣꯛꯇꯨꯅ ꯂꯩꯕꯅ ꯑꯦꯔꯣꯟꯒꯤ ꯀꯥꯗ ꯃꯄꯥꯟ ꯊꯣꯛꯇꯅ ꯂꯩꯈꯤ꯫ ꯀꯅꯥꯒꯁꯨ ꯎꯅꯈꯤꯗ꯭ꯔꯦ꯫ ꯑꯁꯣꯛꯄꯗꯨꯁꯨ ꯀꯅꯥꯝꯇꯗ ꯍꯥꯏꯗꯣꯛꯈꯤꯗꯕꯅꯤ꯫ ꯀꯩ ꯃꯔꯝꯒꯤ, ꯀꯩꯒꯤ ꯃꯥꯅ ꯁꯣꯛꯄ ꯍꯥꯏꯗꯣꯛꯇꯕꯅꯣ ꯍꯥꯏꯕ ꯀꯅꯥꯅꯁꯨ ꯈꯪꯗꯦ꯫ ꯐꯣꯟꯗꯨꯁꯨ ꯃꯤꯅ ꯂꯥꯛꯈꯤꯕꯅ ꯇꯥꯝꯅꯥꯒꯁꯨ ꯄꯥꯎ ꯐꯥꯎꯅꯈꯤꯗꯕꯅꯤ꯫ ꯀꯣꯟꯅ ꯇꯞꯅ ꯃꯣꯕꯥꯏꯜꯁꯨ ꯂꯩꯔꯒꯦ ꯍꯥꯏꯅ ꯊꯧꯁꯨ ꯁꯥꯈꯤꯗ꯭ꯔꯦ꯫ ꯅꯨꯃꯤꯠ ꯅꯤꯅꯤ ꯍꯨꯝꯅꯤ ꯁꯨꯖꯤꯜꯂꯛꯄꯗ ꯊꯕꯛ ꯃꯐꯝꯗ ꯄꯥꯎ ꯑꯃ ꯄꯤꯗ꯭ꯔꯕꯗꯤ ꯐꯖꯗ꯭ꯔꯦ ꯈꯟꯗꯨꯅ ꯑꯦꯔꯣꯟꯒꯤ ꯐꯣꯟꯗꯒꯤ ꯀꯣꯜ ꯇꯧꯔꯨꯏ꯫ ꯊꯕꯛ ꯂꯥꯛꯑꯅꯨ ꯍꯥꯏꯅ ꯀꯌꯥ ꯀꯟꯗꯕ ꯃꯑꯣꯡꯗ ꯃꯥꯕꯨ ꯇꯥꯟꯊꯣꯔꯛꯈ꯭ꯔꯦ꯫ ꯃꯔꯝꯅ ꯅꯨꯃꯤꯠ ꯅꯤꯅꯤꯁꯦ ꯄꯥꯎ ꯑꯝꯇ ꯈꯪꯍꯜꯂꯛꯇꯕ, ꯊꯕꯛ ꯆꯠꯂꯝꯗ꯭ꯔꯦ ꯍꯥꯏꯅ ꯆꯦꯗ ꯇꯥꯗꯨꯅꯁꯨ ꯂꯩꯔꯝꯂꯦ꯫ ꯑꯣꯐꯤꯁ ꯑꯃꯒꯤ ꯔꯨꯜꯁ ꯑꯦꯟ ꯔꯦꯒꯨꯂꯦꯁꯟꯗ ꯐꯣꯂꯣ ꯇꯧꯕ ꯉꯝꯗ꯭ꯔꯦ ꯍꯥꯏꯅ ꯃꯔꯥꯜ ꯆꯥꯎꯅ ꯁꯤꯕꯤꯔꯛꯂꯦ꯫ ꯃꯗꯨꯅ ꯃꯨꯛꯇꯥꯁꯅꯥꯒꯤ ꯂꯥꯂꯣꯡꯅꯤ꯫ ꯊꯣꯛꯂꯤꯕ ꯊꯧꯗꯣꯛꯁꯤꯗ ꯇꯥꯝꯅꯥꯅꯗꯤ ꯀꯥ ꯍꯦꯟꯅ ꯈꯜꯂꯣꯏꯗꯧꯕ ꯆꯥꯡ ꯑꯃꯗꯒꯤ ꯍꯦꯟꯅ ꯈꯟꯗꯨꯅ ꯃꯁꯥ ꯃꯇꯣꯝꯇ ꯗꯤꯄ꯭ꯔꯦꯁꯟ ꯆꯠꯇꯨꯅ ꯂꯩꯔꯝꯂꯦ꯫ ꯑꯗꯨꯕꯨꯗꯤ ꯇꯥꯝꯅꯥꯅ ꯈꯜꯂꯤꯕꯃꯛꯇꯨꯁꯨ ꯈꯟꯐꯝꯗꯤ ꯊꯣꯛꯄꯅꯤ꯫ ꯋꯥꯍꯩ ꯑꯃꯠꯇꯁꯨ ꯍꯥꯏꯔꯝꯗ ꯃꯥꯡꯈ꯭ꯔꯗꯤ ꯖꯥꯠ ꯖꯥꯠ ꯃꯑꯣꯟ ꯃꯑꯣꯟ ꯈꯜꯂꯛꯄ ꯇꯥꯕꯅꯤ꯫ ꯀꯥ ꯍꯦꯟꯅ ꯋꯥꯔꯧꯐꯝꯁꯨ ꯊꯣꯛꯏ꯫ ꯅꯣꯡꯃꯈꯛꯇ ꯎꯠꯂꯝꯂꯤꯕ ꯐꯤꯔꯦꯞꯄꯒꯤ ꯅꯨꯡꯁꯤ ꯃꯇꯧ ꯑꯗꯨꯒ ꯑꯍꯤꯡ ꯑꯃꯗꯒꯤ ꯃꯥꯡꯈ꯭ꯔꯤꯕ ꯊꯧꯑꯣꯡ ꯑꯗꯨꯒ ꯑꯃꯨꯛꯁꯨ ꯐꯤꯔꯦꯞꯄꯒꯤ ꯂꯤꯆꯠꯇꯤ ꯆꯤꯟꯅ ꯄꯜꯂꯨꯗ꯭ꯔꯁꯨ ꯈꯪ ꯈꯪꯂꯕꯅꯤ꯫ ꯏꯄꯛꯇꯁꯨ ꯄꯛꯇꯧꯔꯕꯅꯤ꯫ ꯃꯔꯥꯜ ꯑꯃ ꯁꯤꯕꯗ ꯋꯥꯈꯜ ꯑꯃ ꯅꯠꯇ ꯅꯠꯇ ꯈꯜꯂꯛꯄꯗ ꯏꯆꯥꯗꯁꯨ ꯆꯥꯟꯅꯈ꯭ꯔꯦ꯫ ꯅꯨꯃꯤꯠꯇꯨꯒꯤ ꯑꯍꯤꯡꯒꯤ ꯋꯥꯔꯤꯗꯣ ꯇꯥꯝꯅꯥꯗ ꯁꯤꯠ ꯇꯦꯡꯅ ꯂꯤꯗꯦ꯫ ꯁꯥꯟꯅꯈꯤꯕ ꯋꯥꯔꯤ ꯍꯥꯏꯗꯣꯛꯇꯦ꯫ ꯃꯥꯕꯨ ꯁꯣꯛꯍꯜꯂꯝꯃꯤ ꯑꯁꯤ ꯈꯛꯇꯅꯤ ꯍꯥꯏꯈꯤꯕ꯫ ꯋꯥꯔꯤ ꯄꯨꯝꯅꯃꯛ ꯇꯥꯔꯒ ꯇꯥꯝꯅꯥ ꯐꯤꯔꯦꯞꯄꯗ ꯁꯧꯔꯞꯅ ꯋꯥꯔꯧꯕ ꯈꯣꯟꯐꯝꯗ, "ꯑꯇꯩ ꯑꯇꯩꯗ ꯍꯥꯏꯗ꯭ꯔꯁꯨ ꯅꯪ ꯑꯩꯉꯣꯟꯗ ꯍꯥꯏꯔꯛꯄ ꯌꯥꯗꯕ꯭ꯔꯥ? ꯑꯩꯅ ꯅꯪꯒꯤ ꯄꯥꯎ ꯉꯥꯏꯕꯗ ꯀꯌꯥꯝ ꯋꯥꯏ ꯅꯪ ꯈꯪꯕ꯭ꯔꯥ? ꯆꯤꯟꯗ ꯁꯨꯞꯅꯒꯤ ꯅꯨꯃꯤꯠ 12ꯅꯤ ꯍꯥꯏꯕꯈꯛꯅꯤ꯫ ꯅꯨꯃꯤꯠ 12ꯁꯦ ꯑꯩ ꯆꯥꯛ ꯆꯥꯕꯁꯨ ꯌꯥꯗꯕꯅꯤ, ꯏꯁꯤꯡ ꯊꯛꯑꯁꯨ ꯑꯣꯅꯤꯡꯕꯅꯤ, ꯇꯨꯝꯗꯅ ꯃꯪꯁꯨ ꯃꯪꯕꯅꯤ, ꯊꯕꯛ ꯁꯨꯗꯅ ꯍꯛꯆꯥꯡ ꯆꯣꯛꯊꯕꯅꯤ꯫ ꯃꯤ ꯑꯃꯒꯤ ꯈꯣꯟꯖꯦꯜ ꯅꯥꯀꯣꯡꯗ ꯆꯪꯗꯦ꯫ ꯅꯣꯡꯃꯈꯛ ꯎꯅꯔꯝꯂꯒ ꯊꯥꯖꯕꯁꯨ ꯄꯤꯔꯝꯂꯒ ꯑꯩꯒꯤ ꯊꯃꯣꯏꯗ ꯊꯥꯗꯣꯛꯂꯣꯏ ꯍꯥꯏꯅ ꯋꯥꯁꯛꯂꯝꯂꯒ ꯅꯪꯅ ꯑꯩꯕꯨ ꯄꯪꯊꯍꯜꯂꯝꯃꯒ ꯑꯄꯥꯏꯕ ꯂꯩꯆꯤꯜ ꯑꯣꯏꯅ ꯈꯨꯗꯛꯇ ꯃꯥꯡꯈꯤꯕꯅꯤ꯫ ꯑꯩ ꯀꯔꯝꯕ ꯐꯤꯕꯝꯗ ꯂꯩꯒꯦ ꯅꯪ ꯈꯪꯕ꯭ꯔꯣ?" ꯇꯥꯝꯅꯥ ꯃꯄꯤꯗꯨ ꯃꯈꯥ ꯇꯥꯅ ꯁꯤꯟꯊꯗꯨꯅ, "ꯑꯗꯨꯒ ꯏꯔꯥꯏ ꯂꯥꯏꯅ ꯅꯆꯤꯟꯗꯨꯅ ꯋꯥꯍꯩ ꯈꯔꯁꯤ ꯍꯥꯏꯔꯒ ꯑꯩꯅ ꯍꯔꯥꯎꯒꯅꯤ ꯈꯟꯕ꯭ꯔꯥ? ꯅꯪꯗꯧꯅ ꯑꯅꯝ ꯀꯟꯕ ꯂꯝꯆꯠ ꯑꯩꯒꯤ ꯏꯁꯥꯗ ꯄꯛꯇꯕꯅ ꯑꯩꯅ ꯅꯪꯕꯨ ꯅꯝꯗꯨꯅ ꯊꯤꯕꯁꯨ ꯉꯝꯈꯤꯗꯦ꯫ ꯑꯗꯨꯒ ꯅꯪꯅ ꯅꯨꯄꯤ ꯑꯃꯒ ꯅꯣꯛꯈꯤꯗꯅ ꯉꯔꯥꯡꯁꯨ ꯉꯁꯤꯁꯨ ꯑꯩꯅ ꯎꯔꯒ ꯑꯩꯒꯤ ꯊꯃꯣꯏꯅ ꯀꯩ ꯐꯥꯎꯔꯝꯒꯅꯤ ꯅꯪ ꯈꯪꯕ꯭ꯔꯥ? ꯉꯔꯥꯡꯁꯨ ꯀꯀꯥꯒ ꯊꯦꯡꯅꯕꯗꯣ ꯑꯩ ꯌꯥꯎꯔꯝꯒꯅꯤ ꯈꯪꯅ ꯈꯪꯅ ꯅꯪꯅ ꯍꯟꯗꯨꯅ ꯁꯣꯔꯨꯝꯗ ꯑꯩꯕꯨ ꯊꯤꯕꯁꯨ ꯆꯪꯉꯛꯇꯕ꯫ ꯉꯔꯥꯡ ꯑꯍꯤꯡꯁꯨ ꯃꯤꯀꯞ ꯑꯃ ꯇꯨꯝꯗꯦ꯫ ꯅꯪ ꯃꯥꯡꯈꯤꯕ ꯅꯨꯃꯤꯠꯇꯒꯤ ꯑꯩ ꯀꯌꯥ ꯋꯥꯅ ꯅꯪꯅ ꯄꯥꯎ ꯐꯥꯎꯔꯛꯄ ꯉꯥꯏ, ꯅꯪ ꯈꯪꯕ꯭ꯔꯥ? ꯑꯩꯅ ꯅꯨꯡꯁꯤꯔꯦ ꯍꯥꯏꯗꯨꯅ ꯅꯪꯅ ꯑꯩꯕꯨ ꯋꯥꯍꯟꯕ ꯅꯠꯇ꯭ꯔꯥ?" ꯍꯥꯏꯅ ꯍꯥꯏꯅ ꯉꯥꯏꯍꯥꯛ ꯂꯩꯇ ꯃꯈꯨꯠ ꯈꯨꯅꯝꯗꯨꯅ ꯃꯄꯤꯗꯣ ꯇꯩꯊꯣꯛꯏ꯫ ꯍꯟꯗꯛꯃꯨꯛꯇꯤ ꯐꯤꯔꯦꯞꯄ ꯇꯞꯅ ꯆꯪꯁꯤꯜꯂꯒ ꯃꯈꯨꯠ ꯅꯥꯝꯃꯅ ꯇꯥꯝꯅꯥꯕꯨ ꯀꯣꯟꯁꯤꯜꯂꯛꯏ꯫ ꯍꯟꯗꯛꯇꯤ ꯇꯥꯝꯅꯥ ꯍꯦꯟꯅ ꯀꯞꯄ ꯅꯠꯇꯅ ꯐꯤꯔꯦꯞꯄꯗ ꯁꯣꯛꯂꯛꯀꯅꯨ ꯍꯥꯏꯅ ꯁꯥꯎꯔꯗ꯭ꯔꯦ, ꯊꯦꯡꯂꯛꯀꯅꯨ ꯍꯥꯏꯅꯁꯨ ꯏꯟꯊꯣꯛꯄ ꯇꯧꯈꯤꯗ꯭ꯔꯦ꯫ ꯂꯦꯡꯖꯨꯝꯗ ꯐꯤꯔꯦꯞꯄꯅ ꯄꯣꯞ ꯄꯣꯞ ꯊꯥꯔꯛꯄ ꯑꯗꯨꯗꯅ ꯍꯦꯟꯅꯁꯨ ꯀꯞꯈ꯭ꯔꯦ ꯃꯄꯨꯛꯅꯤꯡ ꯏꯅꯨꯡ ꯅꯨꯡꯁꯤꯅ꯫ ꯍꯩꯁꯨ ꯍꯩꯗ ꯂꯝꯍꯦꯟꯕ, ꯊꯦꯝꯈ꯭ꯔꯦ ꯋꯥꯔꯧꯕ ꯈꯨꯗꯤꯡꯃꯛ, ꯃꯥꯡꯍꯟꯈ꯭ꯔꯦ ꯑꯁꯥꯎꯕ ꯄꯨꯝꯕꯁꯨ꯫ ꯃꯥꯒꯤ ꯃꯊꯥꯅꯨꯡ ꯑꯗꯣ ꯀꯔꯤꯕꯨ ꯌꯥꯎꯕ, ꯃꯥꯒꯤ ꯋꯥꯍꯩꯗ ꯀꯔꯤꯕꯨ ꯄꯛꯄ, ꯃꯥꯒꯤ ꯃꯤꯠꯌꯦꯡꯗ ꯃꯤꯁꯨꯝ ꯂꯥꯏꯋꯥ ꯀꯔꯤꯕꯨ ꯆꯦꯟꯕ꯫ ꯊꯦꯝꯖꯤꯟꯕꯤꯈ꯭ꯔꯦ ꯉꯁꯤꯁꯨ꯫ ꯀꯞꯄ ꯄꯦꯜꯂꯕ ꯇꯨꯡꯗ ꯃꯈꯨꯠꯅ ꯄꯥꯏꯕ ꯔꯨꯃꯥꯜꯗꯨꯅ ꯃꯄꯤꯗꯨ ꯁꯦꯡꯅ ꯇꯩꯊꯣꯛꯈ꯭ꯔꯦ꯫ ꯔꯨꯃꯥꯜꯗꯨ ꯎꯕꯗ ꯅꯣꯛꯐꯦꯠ ꯇꯧꯔꯛꯏ꯫ ꯃꯥꯅ ꯄꯤꯈꯤꯕ ꯔꯨꯃꯥꯜꯗꯨꯅꯤ꯫ ꯁꯤꯗꯕꯨ ꯃꯥꯅ ꯇꯥꯝꯅꯕꯨ ꯀꯔꯝꯅ ꯅꯨꯡꯁꯤꯕꯒꯤ ꯆꯥꯡ ꯅꯦꯝꯊꯕ? ꯃꯗꯨꯗꯤ ꯑꯣꯏꯊꯣꯛꯇꯕꯅꯤ꯫ ꯑꯇꯩ ꯑꯇꯣꯞꯄ ꯍꯤꯔꯝ ꯀꯌꯥꯗ ꯃꯤꯅꯝꯂꯕꯁꯨ ꯇꯥꯝꯅ ꯅꯨꯡꯁꯤꯕꯒꯤ ꯃꯇꯥꯡꯗꯗꯤ ꯐꯤꯔꯦꯞꯄ ꯃꯤꯅꯝꯕ ꯍꯥꯏꯕꯗꯣ ꯃꯁꯥꯗ ꯂꯩꯇꯦ꯫ ꯋꯥꯈꯜꯗꯨꯗꯁꯨ ꯃꯆꯦꯠ ꯑꯃ ꯃꯤꯅꯝꯒꯦ ꯍꯥꯏꯅ ꯄꯣꯛꯄ ꯉꯝꯗꯦ꯫ ꯃꯥꯒꯤ ꯈꯨꯗꯣꯜ ꯈꯨꯗꯤꯡꯃꯛꯅ ꯃꯥꯕꯨ ꯃꯅꯥꯛꯇꯒꯤ ꯂꯥꯞꯇ꯭ꯔꯦ ꯍꯥꯏꯕ ꯈꯟꯖ ꯃꯁꯥꯒ ꯂꯣꯏꯅꯗꯨꯅ ꯆꯠꯂꯝꯂꯤꯕꯤ ꯑꯁꯦ ꯀꯩꯒ ꯆꯥꯡꯗꯝꯅꯁꯤꯒꯦ ꯄꯥꯝꯃꯨꯃꯟꯈ꯭ꯔꯦ꯫ ꯁꯦꯡꯄꯥꯠꯇ꯭ꯔꯤꯕ ꯃꯄꯤ ꯑꯗꯣ ꯐꯤꯔꯦꯞꯄꯅ ꯃꯃꯥꯏꯗꯣ ꯃꯥꯒꯤ ꯃꯤꯠꯃꯥꯡꯗ ꯄꯨꯁꯤꯜꯂꯛꯇꯨꯅ ꯇꯩꯊꯣꯛꯄꯤꯔꯒ, "ꯇꯥꯝꯅ, ꯀꯩꯒꯨꯝꯕꯗ ꯑꯩꯅ ꯅꯪꯒꯤ ꯅꯐꯝꯗ ꯑꯔꯥꯟꯕ ꯀꯌꯥ ꯑꯃ ꯇꯧꯈ꯭ꯔꯕꯁꯨ, ꯑꯩꯒꯤ ꯅꯨꯡꯁꯤꯕꯗꯤ ꯍꯣꯡꯉꯣꯏ꯫ ꯑꯇꯩ ꯑꯇꯩꯗ ꯅꯪꯅ ꯂꯥꯟꯅ ꯈꯜꯂꯕꯁꯨ, ꯑꯩꯅ ꯅꯪ ꯅꯠꯇꯕ ꯑꯇꯣꯞꯄ ꯅꯨꯄꯤ ꯑꯃ ꯅꯨꯡꯁꯤꯔꯝꯒꯅꯤ ꯍꯥꯏꯕꯗꯨꯗꯤ ꯅꯪ ꯈꯜꯂꯝꯒꯅꯨ꯫ ꯋꯥꯈꯜꯗꯨꯗ ꯑꯗꯨꯝꯅ ꯈꯜꯂꯕꯗꯤ ꯑꯩ ꯇꯧꯐꯝ ꯈꯪꯂꯣꯏ꯫ ꯅꯪꯅ ꯑꯩꯒꯤ ꯅꯨꯡꯁꯤꯕꯒꯤ ꯃꯇꯥꯡꯗ ꯂꯥꯟꯅ ꯍꯦꯛ ꯎꯈꯤꯕꯗ ꯑꯩ ꯈꯥꯡꯕꯁꯨ ꯉꯝꯂꯣꯏ꯫" ꯇꯞꯅ ꯑꯃꯨꯛꯁꯨ ꯁꯦꯡꯗꯣꯔꯛꯏ꯫ "ꯃꯥ ꯂꯨꯍꯣꯡꯗꯧꯔꯦ꯫ ꯑꯗꯨꯒꯤ ꯁꯣꯄꯤꯡ ꯆꯠꯃꯤꯟꯅꯁꯤ ꯍꯥꯏꯕꯒꯤ ꯑꯩꯅ ꯑꯗꯨꯃꯗꯤ ꯃꯅꯤꯡ ꯊꯨꯡꯍꯜꯂꯒꯦ ꯈꯟꯈꯤꯕꯅꯤ꯫ ꯁꯤ ꯅꯠꯇꯕ ꯑꯇꯣꯞꯄ ꯅꯪ ꯂꯥꯟꯅ ꯈꯟꯒꯅꯨ꯫ ꯃꯥꯒ ꯑꯩꯒꯒꯤ ꯋꯥꯔꯤꯁꯨ ꯃꯇꯥꯡ ꯆꯥꯕꯗ ꯅꯪꯉꯣꯟꯗ ꯁꯦꯡꯅ ꯂꯤꯒꯦ꯫ ꯑꯩ ꯅꯪꯉꯣꯟꯗ ꯋꯥ ꯂꯣꯠꯂꯣꯏ꯫ ꯅꯪꯅ ꯃꯥꯒ ꯑꯩꯒꯗ ꯂꯥꯟꯅ ꯈꯟꯕꯗꯣ ꯈꯟꯈꯤꯅꯨ꯫" ꯀꯜꯂꯛꯈꯤꯕ ꯃꯌꯥꯝ, ꯈꯝꯍꯟꯈꯤꯕ ꯄꯨꯝꯅꯃꯛꯇꯣ ꯅꯦ ꯇꯥꯕ ꯉꯝꯃꯛꯏ꯫ ꯅꯨꯄꯤ ꯑꯃꯒꯤꯗꯃꯛ ꯐꯤꯔꯦꯞꯄꯅ ꯈꯥꯎ ꯄꯨꯝꯅꯃꯛ ꯆꯣꯛꯊꯕ ꯅꯥꯏꯗꯅ ꯌꯥꯜꯂꯒ ꯃꯇꯨꯡ ꯀꯣꯏꯏꯟ ꯏꯟꯅꯕꯗ ꯐꯥꯎꯈꯤꯕ ꯀꯜꯂꯛꯄ, ꯈꯝꯍꯟꯕ ꯄꯨꯝꯅꯃꯛꯇꯣ ꯃꯈꯥ ꯇꯥꯅ ꯀꯜꯂꯛꯄꯒꯤ ꯃꯩꯔꯤ ꯆꯥꯛꯍꯜꯂꯛꯄꯁꯨ ꯉꯝꯈꯤꯗ꯭ꯔꯦ꯫ ꯅꯨꯡꯁꯤꯅ ꯄꯤ ꯇꯩꯊꯣꯛꯂꯤꯉꯩ ꯁ꯭ꯇꯥꯐ ꯑꯃ ꯐꯠ ꯆꯪꯉꯛꯄꯅꯤ꯫ ꯏꯈꯪ ꯈꯪꯕꯣꯏ ꯐꯤꯔꯦꯞꯄꯕꯨ ꯂꯥꯛꯇꯅ ꯏꯟꯊꯣꯛꯈꯤ꯫ ꯑꯃꯗꯨꯁꯨ ꯄꯨꯛꯆꯦꯞꯇꯨꯗ ꯇꯤꯡ ꯄꯥꯜꯂꯨꯔ ꯃꯥꯜꯂꯦ꯫ "ꯑꯁ" ꯍꯥꯏꯔꯒ ꯄꯤꯁꯨꯝ ꯁꯨꯛꯈꯤ꯫ ꯁ꯭ꯇꯥꯐꯇꯨ ꯅꯣꯛꯐꯦꯠ ꯇꯧꯔꯒ, "ꯃꯦꯝ, ꯀꯩꯁꯨ ꯊꯣꯏꯗꯣꯛꯄ ꯇꯧꯕꯤꯗ꯭ꯔꯕ꯭ꯔꯥ?" ꯐꯤꯔꯦꯞꯄꯅ ꯑꯣꯏꯅ ꯈꯨꯝꯈꯤ, "ꯍꯣꯏ, ꯇꯧꯗ꯭ꯔꯦ, sister." "If you are pregnant, rest well, ma'am." ꯐꯤꯔꯦꯞꯄ ꯅꯣꯛꯄ ꯊꯤꯡꯕ ꯑꯣꯏꯅ ꯃꯆꯤꯟꯕꯥꯜꯗꯨꯅ ꯃꯈꯨꯠꯅ ꯇꯩꯊꯣꯛꯄ ꯁꯥꯔꯒ ꯃꯃꯤꯠꯇꯣ ꯃꯥꯏꯀꯩ ꯑꯃꯗ ꯌꯦꯡꯗꯨꯅ ꯈꯥꯡꯈꯤ꯫ ꯇꯥꯝꯅꯥꯁꯨ ꯃꯃꯤꯠ ꯃꯅꯥ ꯐꯠ ꯌꯨꯡꯈꯠ, ꯋꯥ ꯁꯦꯝꯗꯣꯛꯅꯕ ꯆꯤꯃꯥ ꯀꯥꯡꯒꯤ ꯍꯣꯠꯅꯔꯤꯉꯩ ꯐꯤꯔꯦꯞꯄꯅ ꯐꯠ ꯍꯥꯏꯈꯤ, ꯑꯗꯨꯗꯤ ꯁꯤꯁꯇꯔ, ꯑꯩꯈꯣꯏ ꯑꯃꯨꯛ ꯌꯧꯈ꯭ꯔꯒꯦ꯫ ꯃꯇꯨꯡꯗꯒꯤꯗꯤ ꯁꯣꯄꯤꯡꯁꯨ ꯀꯩꯁꯨ ꯑꯩꯅ ꯂꯣꯏꯅ ꯆꯠꯂꯒꯦ, ꯃꯥ ꯑꯝꯇ ꯌꯥꯎꯍꯜꯂꯔꯣꯏ꯫" ꯍꯟꯗꯛꯁꯨ ꯇꯥꯝꯅꯥꯕꯨ ꯁꯥꯟꯅꯕꯤꯈ꯭ꯔꯦ꯫ ꯁ꯭ꯇꯥꯐꯇꯨꯁꯨ ꯅꯣꯛꯐꯦꯠ ꯇꯧꯈꯤ꯫ ꯇꯥꯝꯅꯥꯅ ꯋꯥ ꯃꯈꯥ ꯇꯥꯔꯛꯇꯅꯕ ꯐꯤꯔꯦꯞꯄ ꯐꯨꯛ ꯍꯧꯒꯠꯈ꯭ꯔꯦ꯫ ꯃꯈꯨꯠꯁꯨ ꯐꯠ ꯁꯝꯕꯤꯔꯒ ꯆꯤꯡꯗꯨꯅ ꯄꯨꯊꯣꯔꯛꯂꯦ꯫ ꯅꯣꯛꯃꯤ ꯅꯣꯛꯃꯤ ꯄꯣꯀꯦꯠꯇꯅ ꯃꯈꯨꯠ ꯅꯥꯝꯃ ꯍꯨꯝꯖꯤꯜꯂꯤ꯫ ꯃꯃꯥꯏꯗꯨꯁꯨ ꯅꯣꯛꯅꯤꯡꯕ ꯊꯤꯡꯕꯒꯤ ꯁꯛꯇꯝꯅꯤ꯫ ꯇꯥꯝꯅꯥꯒꯤ ꯈꯨꯠꯁꯨ ꯊꯥꯗꯣꯛꯇꯦ꯫ "ꯀꯩꯒꯤꯅꯣ ꯅꯪꯅ ꯃꯤ ꯃꯃꯥꯡꯗ ꯑꯣꯏꯗꯕ ꯍꯥꯏꯖꯤꯜꯂꯤꯗꯤ? ꯅꯪ ꯑꯣꯏꯗꯕ ꯌꯥꯝ ꯄꯥꯝꯕ꯭ꯔꯥ?" ꯐꯤꯔꯦꯞꯄ ꯅꯣꯛꯄ ꯊꯤꯡꯉꯤ꯫ "ꯃꯤꯅ ꯃꯥꯟꯈꯤꯕꯗꯨꯕꯨ ꯀꯩꯅꯣ? ꯑꯩꯅꯔꯣ ꯁꯤꯕꯣ? ꯃꯧ ꯑꯣꯏꯔꯝꯗꯥꯏꯒꯤ ꯃꯤꯅ ꯃꯧ ꯃꯥꯟꯕ ꯑꯣꯏꯔꯝꯒꯅꯤ꯫" "ꯃꯧ ꯑꯣꯏꯔꯝꯗꯥꯏ ꯀꯥꯏꯅ ꯁꯣꯝꯗ ꯂꯥꯟ ꯊꯣꯛꯇꯣꯔꯀꯥꯟꯁꯤꯗ?" "ꯈꯪꯗꯦ ꯑꯩꯗꯤ, ꯊꯥ ꯑꯃꯅꯤ ꯂꯩꯔꯒ ꯅꯪ ꯄꯨꯁꯤꯜꯂꯗꯧꯅꯤ꯫" ꯃꯣꯜ ꯋꯥꯡꯃꯗ ꯊꯣꯔꯛꯄꯗ ꯋꯥꯁꯨ ꯍꯣꯡꯉꯛꯏ꯫ "ꯀꯀꯥꯒ ꯂꯥꯛꯄ꯭ꯔꯣ?" "ꯎꯝ꯫" "ꯉꯁꯤ ꯉꯟꯅ ꯊꯣꯛꯂꯛꯏ ꯀꯩꯒꯤꯅꯣ?" "ꯑꯣꯐꯤꯁꯇ ꯍꯛꯆꯥꯡ ꯅꯨꯡꯉꯥꯏꯔꯛꯇꯕ, ꯌꯨꯝꯗꯁꯨ ꯍꯟꯖꯤꯟꯕ ꯇꯟꯕꯒꯤ ꯗ꯭ꯔꯦꯁ ꯑꯣꯐꯔ ꯊꯥꯕ ꯌꯦꯡꯉꯨꯒꯦ ꯍꯥꯏꯅ ꯆꯪꯉꯛꯄꯅꯤ꯫" "ꯆꯥꯕ ꯊꯛꯄ ꯆꯥꯡ ꯅꯥꯏꯌꯨ, ꯍꯛꯆꯥꯡ ꯁꯣꯜꯍꯟꯒꯅꯨ꯫ ꯍꯥꯟꯅꯒꯤ ꯈꯔ ꯄꯤꯛꯄꯒ ꯑꯃꯨꯛꯀ ꯍꯦꯟꯅ ꯄꯤꯛꯈ꯭ꯔꯦ꯫" ꯑꯃꯨꯛꯁꯨ ꯃꯈꯥ ꯇꯥꯅ, "ꯀꯀꯥ ꯌꯥꯎꯔꯃꯤꯅ ꯑꯩ ꯌꯧꯁꯤꯜꯂꯔꯣꯏꯒꯦ, ꯆꯠꯈ꯭ꯔꯣ꯫" "ꯍꯣꯏ꯫" ꯍꯥꯏꯅ ꯇꯥꯝꯅ ꯆꯠꯈꯤꯒꯦ ꯍꯦꯛ ꯇꯧꯕꯒ ꯐꯤꯔꯦꯞꯄꯅ ꯑꯃꯨꯛꯁꯨ, ꯈꯥꯝꯃꯛꯄꯗꯨꯗ ꯃꯈꯣꯡ ꯂꯦꯞꯇꯨꯅ ꯑꯣꯟꯁꯤꯜꯂꯛꯏ ꯐꯤꯔꯦꯞꯄꯗ꯫ ꯐꯤꯔꯦꯞꯄ ꯅꯣꯛꯃꯤ ꯅꯣꯛꯃꯤ ꯃꯈꯨꯠ ꯈꯨꯕꯥꯛꯇꯨ ꯇꯛꯅꯔꯒ, "ꯍꯌꯦꯡ ꯊꯕꯛ ꯍꯜꯂꯛꯄꯗꯣ ꯑꯩ ꯂꯧꯕ ꯂꯥꯛꯀꯦ, ꯌꯥꯗꯣꯏꯔꯣ?" "ꯁꯣꯛꯏꯗꯣ ꯍꯥꯟꯅ ꯐꯍꯟꯈꯣ꯫ ꯒꯥꯔꯤ ꯊꯧꯕ ꯉꯝꯃꯗ꯭ꯔꯣ?" "ꯉꯝꯃꯅꯤ꯫ ꯉꯔꯥꯡꯁꯨ ꯉꯁꯤꯁꯨ ꯊꯧꯋꯦ꯫ ꯃꯥꯏꯅꯔ ꯏꯟꯖꯨꯔꯤꯅꯤꯅ ꯐꯔꯒꯨꯝꯅꯤ꯫ 14 ꯗꯦꯖꯇꯤ ꯂꯩꯈꯣꯗ, ꯗꯣꯛꯇꯔꯅ ꯍꯥꯏꯔꯛꯄꯅꯤꯅ꯫" "ꯀꯩꯁꯨ ꯇꯧꯔꯣꯏ ꯍꯥꯏꯔꯃꯛꯇꯗ ꯆꯍꯤ 12ꯒꯤ ꯃꯇꯨꯡ ꯎꯅꯕꯅꯤ, ꯂꯧꯕ ꯂꯥꯛꯀꯅꯤ꯫" "ꯅꯪꯒꯤ ꯅꯝꯕꯔ ꯑꯅꯧꯕꯗꯤ?" "ꯍꯣꯔꯦꯟ ꯀꯣꯜ ꯇꯧꯔꯛꯀꯦ꯫" "ꯇꯧꯔꯛꯀꯦ ꯍꯥꯏꯔꯒ ꯃꯥꯡꯈ꯭ꯔꯗꯤ?" "ꯃꯥꯡꯉꯣꯏ ꯀꯩꯁꯨ ꯅꯉꯣꯟꯗꯩꯗꯤ꯫" ꯇꯥꯝꯅ ꯃꯈꯥ ꯇꯥꯔꯝꯗ꯭ꯔꯦ, ꯆꯠꯈ꯭ꯔꯦ꯫ ꯇꯥꯝꯅꯅ ꯆꯠꯈꯤꯕꯗꯣ ꯌꯦꯡꯅ ꯌꯦꯡꯅ ꯅꯣꯛꯃꯤ ꯅꯣꯛꯃꯤ ꯂꯨꯈꯝ ꯅꯥꯜꯂꯒ ꯂꯥꯞꯇꯛꯅ ꯇꯥꯝꯅꯒꯤ ꯒꯥꯔꯤꯅ ꯊꯧꯗꯣꯛꯈꯤꯗꯨ ꯐꯥꯎꯕ ꯌꯦꯡꯗꯨꯅ ꯂꯩꯍꯧꯔꯦ꯫ ꯄꯥꯟꯗꯝ ꯑꯣꯐꯤꯁꯀꯤ ꯗ꯭ꯌꯨꯇꯤ ꯅꯠꯇꯕ ꯂꯅꯥꯏꯒꯤ ꯊꯕꯛ ꯑꯣꯏꯅ PSSꯇ ꯂꯥꯛꯄꯅꯤ꯫ ꯔꯤꯁꯤꯀꯦꯁ, ꯃꯨꯛꯇꯥꯁꯅꯥ ꯃꯥꯁꯨ ꯌꯥꯎꯅ ꯐꯝꯃꯤꯟꯅꯩ꯫ ꯁꯦꯜꯗꯤ ꯐꯅ ꯆꯥꯎꯅ ꯃꯥꯅ ꯄꯨꯊꯣꯛꯄꯅꯤ, ꯊꯕꯛꯇꯤ ꯀꯌꯥ ꯌꯥꯎꯗꯦ꯫ ꯑꯅꯤꯗꯨꯗ ꯏꯟꯊꯣꯛꯏ꯫ ꯃꯥꯒꯤ ꯔꯤꯇꯥꯌꯔ ꯃꯇꯝ ꯅꯛꯁꯤꯜꯂꯛꯂꯕꯅꯤ꯫ ꯔꯤꯇꯥꯌꯔ ꯑꯣꯏꯔꯕ ꯃꯇꯨꯡꯗ ꯃꯐꯝꯁꯤꯗ ꯃꯈꯥ ꯇꯥꯅ ꯊꯕꯛ ꯍꯣꯠꯅꯒꯦ ꯈꯟꯕꯅꯤ꯫ ꯁꯔꯚꯤꯁ ꯑꯞꯒ꯭ꯔꯦꯗ ꯇꯧꯕꯒꯤ ꯃꯇꯥꯡꯁꯨ, ꯃꯤ ꯇꯣꯛꯈꯤꯕꯒꯤ ꯃꯇꯥꯡꯁꯨ, ꯐꯤꯗꯕꯦꯛꯀꯤ ꯃꯇꯥꯡꯗꯁꯨ ꯋꯥꯔꯤ ꯁꯥꯟꯅꯔꯛꯄꯗ ꯔꯤꯁꯤꯀꯦꯁꯅ ꯐꯤꯔꯦꯞꯄꯒꯤ ꯃꯇꯥꯡꯁꯨ ꯄꯨꯁꯤꯜꯂꯛꯇꯨꯅ ꯁꯤꯗꯣꯛꯄꯤꯔꯦ ꯅꯨꯡꯁꯤꯗꯕꯒꯤ ꯍꯧꯅꯕꯤ꯫ ꯃꯃꯥ ꯃꯄꯥꯅ ꯅꯥꯀꯣꯜꯂꯛꯇꯕ ꯃꯆꯥ ꯍꯥꯏꯗꯣ ꯑꯇꯥꯛꯅꯩ ꯌꯥꯝꯅ꯫ ꯊꯕꯛ ꯃꯆꯥ ꯑꯃ ꯄꯤꯕꯤꯔꯗꯤ ꯃꯊꯧ ꯃꯁꯛ ꯈꯪꯅ ꯇꯧꯔꯣꯗꯅ꯫ ꯑꯗꯨꯁꯨ ꯅꯠꯇꯦ, ꯂꯝꯖꯥ ꯍꯥꯏꯁꯤ ꯍꯦꯛꯇ ꯌꯥꯗꯦꯅꯦ꯫ ꯋꯥꯔꯤꯗꯣ ꯑꯣꯐꯤꯁ ꯑꯋꯥꯔꯗ ꯐꯣꯔꯃꯦꯜ ꯃꯤꯇꯤꯡ ꯑꯣꯏꯅ ꯁꯤꯟꯈꯤꯕꯁꯨ ꯅꯠꯇꯦ꯫ ꯃꯔꯨꯞ ꯄꯨꯜꯂꯒ ꯋꯥꯔꯤ ꯋꯥꯇꯥꯏ ꯁꯥꯟꯅꯕꯒꯤ ꯃꯑꯣꯡ ꯑꯣꯏꯕꯅ ꯃꯤ ꯑꯃꯅ ꯉꯥꯡꯕꯗ ꯆꯩꯅꯤꯡꯕ, ꯄꯟꯅꯤꯡꯕ, ꯐꯖꯗꯕ ꯂꯣꯟꯗꯨ ꯁꯤꯖꯤꯟꯅꯔꯦ꯫ ꯃꯨꯛꯇꯥꯁꯅꯥꯁꯨ ꯍꯥꯟꯅꯗꯩ ꯅꯨꯡꯁꯤꯗ꯭ꯔꯗꯨꯅ ꯂꯩꯕꯅꯤꯅ, "ꯂꯥꯛꯑꯅꯨ ꯍꯥꯏꯈ꯭ꯔꯦ, ꯎꯄꯥꯏ ꯂꯩꯇꯦ꯫ ꯃꯥ ꯀꯨꯁꯤ ꯔꯥꯁꯤ ꯌꯥꯝ ꯇꯧꯔꯦ꯫ ꯑꯍꯥꯟꯕꯗꯁꯨ ꯇꯥꯝꯅꯥꯅ ꯄꯥꯝꯗꯦ, ꯃꯥ ꯅꯠꯇꯕ ꯑꯇꯣꯞꯄ ꯄꯤꯌꯨꯅ ꯍꯥꯏꯕꯅꯤ꯫ ꯑꯩꯅ ꯅꯨꯡꯉꯥꯏꯇꯕꯒꯤ ꯃꯥꯒꯤ ꯆꯥꯟꯁ ꯑꯃ ꯄꯤꯕꯤꯕꯅꯤ꯫ ꯃꯤꯅꯗꯤ ꯂꯥꯏꯔꯕ ꯍꯧꯔꯛꯐꯝ ꯈꯪꯗꯕꯁꯤꯡꯁꯦ ꯇꯨꯍꯠꯂꯒ ꯌꯦꯡꯕꯤ ꯍꯦꯛꯇ ꯍꯥꯏꯕ꯫ ꯃꯥꯏ ꯃꯥꯏ ꯃꯔꯝ ꯆꯠꯇꯨꯅꯅꯦꯗꯤ ꯈꯪꯗ꯭ꯔꯤ꯫" ꯔꯤꯁꯤꯀꯦꯁꯅ, "ꯑꯩꯁꯨ ꯍꯥꯏꯗꯣꯛꯇ꯭ꯔꯕꯅꯤ꯫ ꯅꯣꯡꯃꯁꯨ ꯑꯩꯅ ꯋꯥ ꯈꯔ ꯉꯥꯡꯉꯨꯕꯒꯤ ꯑꯉꯥꯡ ꯃꯥꯅ ꯑꯩꯒꯤ ꯐꯨꯔꯤꯠ ꯀꯣꯂꯔꯒ ꯄꯥꯏꯔꯒ ꯂꯥꯛꯇꯅ ꯏꯟꯊꯨꯔꯤꯕꯅꯤ꯫ ꯑꯩ ꯏꯁꯥꯃꯛꯀꯤ ꯀꯦꯕꯤꯟꯗ ꯑꯗꯨꯁꯨ꯫" ꯃꯨꯛꯇꯥꯁꯅꯥꯅ, "ꯃꯥ ꯃꯉꯥꯏꯔꯦꯅꯦ ꯃꯄꯥꯡꯒꯜ ꯐꯔꯦꯅ ꯎꯁꯤꯠꯇꯕ꯫ ꯀꯩꯒꯤ ꯇꯨꯃꯤꯟ ꯂꯩꯁꯤꯜꯂꯤꯅꯣ? ꯄꯨꯂꯤꯁꯇ ꯁꯤꯟꯅꯈꯣ ꯌꯥꯗ꯭ꯔꯣ?" "ꯇꯥꯟꯊꯣꯛꯈꯤꯕꯅ ꯌꯥꯝ ꯐꯔꯕꯅꯤꯗ꯫ ꯃꯦꯅꯔ ꯌꯥꯎꯗꯕ ꯃꯥ ꯊꯝꯂꯒ ꯑꯇꯣꯞꯄꯅ ꯂꯝꯗꯝꯅꯔꯛꯄꯗꯣ ꯄꯥꯝꯗꯦ꯫" ꯄꯥꯟꯗꯝ ꯃꯆꯤꯟ ꯅꯥꯝꯃ ꯆꯤꯡꯂꯞ ꯅꯣꯛꯏ꯫ ꯃꯥꯅꯁꯨ ꯍꯔꯥꯎꯔꯤ ꯃꯥꯜꯂꯦ, ꯄꯦꯜꯂꯤ ꯃꯥꯜꯂꯦ꯫ ꯊꯕꯛ ꯊꯥꯗꯠꯂꯤ ꯍꯥꯏꯗꯨꯗ ꯍꯥꯟꯅꯗꯒꯤ ꯍꯧꯅꯁꯨ ꯌꯥꯗꯕꯒ꯫ ꯃꯨꯛꯇꯥꯁꯅꯥꯅ, "ꯇꯣꯛꯁꯤ ꯁꯤꯒꯤ ꯋꯥꯔꯤ꯫" ꯄꯥꯟꯗꯝꯗ ꯑꯃꯨꯛ ꯑꯣꯟꯁꯤꯜꯂꯛꯇꯨꯅ, "ꯅꯆꯥꯅꯨꯄꯤꯒꯤ ꯕꯣꯔ ꯑꯣꯏꯗꯧꯗꯨ ꯌꯥꯝ ꯐꯩ ꯍꯥꯏꯅ ꯇꯥꯏꯅꯦ꯫" ꯄꯥꯟꯗꯝ ꯅꯣꯛꯐꯦꯠ ꯇꯧꯔꯒ, "ꯍꯣꯏ, ꯍꯧꯖꯤꯛꯄꯨꯗꯤ ꯄ꯭ꯔꯥꯏꯚꯦꯠ ꯍꯣꯁꯄꯤꯇꯥꯜ ꯑꯃꯗ ꯄꯨꯔꯤ, ꯗꯣꯛꯇꯔꯅꯤ꯫" ꯃꯨꯛꯇꯥꯁꯅꯥꯅ, "ꯏꯇꯥꯎ, ꯏꯆꯥꯅꯨꯄꯤꯗꯨ ꯐꯤꯔꯦꯞꯄꯅ ꯄꯨꯔꯒ ꯆꯠꯂꯦ ꯍꯥꯏꯕ ꯄꯥꯎ ꯇꯥꯏꯀꯣ꯫ ꯁꯣꯝꯗꯒꯤ ꯍꯨꯠ ꯂꯩꯊꯣꯛꯈ꯭ꯔꯒ ꯑꯉꯥꯡꯗꯨꯗ ꯑꯃꯨꯛ ꯆꯣꯡꯁꯤꯜꯂꯤꯗꯣ꯫ ꯃꯗꯨꯏ ꯅꯨꯄꯥꯗꯨ ꯁꯦꯜ ꯄꯥꯏꯕ ꯏꯃꯨꯡꯗ ꯄꯪꯆꯣꯡ ꯆꯣꯡꯁꯤꯜꯂꯤꯀꯣ, ꯆꯦꯛꯁꯤꯜꯂꯨ꯫" ꯄꯥꯟꯗꯝ ꯅꯣꯛꯐꯦꯠ ꯈꯛꯇꯃꯛ ꯇꯧꯏ꯫ ꯃꯅꯨꯡꯗ ꯁꯥꯟꯅꯔꯤꯕ ꯋꯥꯔꯤꯗꯣ ꯆꯪꯈꯣꯟꯕꯅ ꯇꯥꯏ꯫ ꯐꯤꯔꯦꯞꯄꯕꯨ ꯐꯠꯇꯕ ꯋꯥ ꯑꯃ ꯄꯨꯊꯣꯛꯂꯒ ꯉꯥꯡꯅꯔꯛꯄꯗ ꯃꯥ ꯅꯨꯡꯉꯥꯏꯕꯁꯨ ꯐꯥꯎꯔꯤ꯫ ꯃꯄꯥꯒꯤ ꯃꯅꯥꯛꯇ ꯂꯥꯛꯄꯅꯤ꯫ ꯀꯥꯔꯞ ꯇꯧꯕ ꯊꯣꯡꯗꯨꯗꯒꯤ ꯋꯥꯔꯤꯗꯨ ꯍꯥꯏꯔꯞ ꯇꯥꯔꯝꯃꯒ ꯊꯣꯔꯛꯂꯦ ꯑꯗꯨꯝ꯫ ꯁꯤꯡꯅꯗꯨꯅꯁꯨ ꯁꯣꯜꯂꯤ꯫ "ꯐꯤꯂꯤꯄꯥ, ꯅꯪꯒꯤ ꯃꯤꯆꯪ ꯀꯅꯥꯝ ꯂꯩꯇꯦ꯫ ꯅꯪꯅ ꯑꯩꯉꯣꯟꯗ ꯌꯦꯜꯂꯛꯈꯤꯕꯅ ꯑꯩꯅꯁꯨ ꯅꯪꯉꯣꯟꯗ ꯃꯤꯅꯨꯡꯁꯤ ꯄꯣꯛꯂꯔꯣꯏ꯫ Sorry for that." ꯃꯊꯪꯒꯤ ꯅꯨꯃꯤꯠꯇꯣ ꯄꯨꯡ ꯈꯔ ꯊꯕꯛ ꯁꯨꯔꯝꯂꯕ ꯇꯨꯡꯗ 4:30ꯃꯨꯛ ꯇꯥꯔꯝꯂꯅꯤ, ꯐꯤꯔꯦꯞꯄꯅ ꯀꯣꯜ ꯇꯧꯁꯤꯜꯂꯛꯏ꯫ "ꯑꯩ ꯉꯥꯏꯔꯦ, ꯍꯟꯕ ꯌꯥꯈꯤꯔꯣꯏꯗ꯭ꯔꯥ? ꯉꯥꯛ ꯉꯥꯏꯌꯨꯔꯥ?" "ꯍꯣꯔꯦꯟ ꯀꯀꯥꯗ ꯀꯩ ꯈꯨꯝꯅꯤ? ꯃꯇꯣꯝ ꯊꯥꯗꯣꯛꯈ꯭ꯔꯗꯤ ꯌꯨꯝꯒꯤ ꯃꯤꯅ ꯑꯩ ꯊꯤꯔꯛꯀꯅꯤ꯫" "ꯀꯀꯥ ꯃꯃꯥꯟꯅꯕ ꯑꯃ ꯅꯥꯕꯒꯤ ꯑꯅꯥꯕ ꯍꯪꯕ ꯆꯠꯀꯅꯤ ꯍꯥꯏꯕꯅꯦ, ꯑꯗꯨꯗ ꯆꯥꯟꯁ ꯂꯧꯁꯤꯟꯈ꯭ꯔꯦ꯫" "ꯀꯃꯥꯏꯅ ꯂꯧꯔꯨꯔꯤꯕ?" "ꯀꯀꯥꯗꯣ ꯑꯗꯨꯗ ꯆꯠꯂꯨꯔꯣ, ꯑꯩꯒ ꯇꯥꯝꯅꯥꯒ ꯀꯩꯅꯣꯝ ꯆꯥꯃꯤꯟꯅꯒꯦ, ꯋꯥ ꯁꯦꯡꯗꯣꯛꯅꯗꯧꯕ ꯂꯩꯌꯦꯅ ꯏꯁꯦꯡ ꯁꯦꯡꯅ ꯑꯗꯨꯝ ꯍꯥꯏꯈ꯭ꯔꯦ꯫" ꯇꯥꯝꯅ ꯃꯃꯤꯠ ꯃꯅꯥ ꯂꯪꯊꯣꯛꯇꯨꯅ, "ꯑꯍꯜꯗꯨꯗ ꯅꯃꯥꯏꯗꯨ ꯏꯀꯥꯏꯗ꯭ꯔꯣ? ꯅꯪꯁꯨ ꯑꯍꯜꯒꯤ ꯃꯃꯥꯡꯗ ꯀꯞꯈ꯭ꯔꯤꯗꯨꯗꯤ?" "ꯀꯅꯥꯅ ꯇꯝꯃꯛꯏꯕ ꯅꯪꯉꯣꯟꯗ? ꯀꯅꯥꯅ ꯍꯥꯏꯔꯛꯏ? ꯀꯝꯗꯧꯅ ꯈꯪꯉꯤ ꯑꯗꯨ ꯑꯗꯥ? ꯀꯦꯅ ꯍꯧꯕ ꯋꯥꯍꯪ ꯄꯔꯦꯡꯗꯣ ꯍꯪꯗꯧ ꯁꯔꯨꯛꯅꯦ, ꯊꯣꯛꯂꯛꯑꯣ꯫ I'm eagerly waiting for you." ꯇꯥꯝꯅꯥꯁꯨ ꯈꯨꯝꯂꯝꯗ call ꯀꯛꯊꯠꯂꯤ꯫ ꯍꯟꯅꯕꯒꯤ ꯂꯣꯏꯁꯤꯟꯕ ꯍꯧꯔꯛꯄꯒꯤ ꯇꯥꯟꯖꯥꯗꯨꯗ ꯆꯤꯐ ꯖꯁꯇꯤꯁꯀꯤ ꯀꯣꯜ ꯂꯥꯛꯏ꯫ ꯃꯁꯥꯗꯨ ꯅꯣꯜꯂꯨꯛꯄ ꯃꯑꯣꯡꯗ ꯁꯦꯝ ꯁꯥꯏ꯫ ꯀꯩ ꯍꯥꯏꯔꯛꯀꯗꯕꯅꯣ, ꯑꯔꯨꯕ ꯀꯟꯚꯔꯖꯦꯁꯟ ꯂꯩꯈꯤꯕ꯭ꯔꯥ ꯍꯥꯏꯅ ꯈꯜꯂꯤ꯫ ꯃꯊꯪ ꯊꯣꯡꯕ ꯑꯣꯐꯤꯁꯔ ꯑꯃꯅ ꯏꯔꯥꯏ ꯂꯥꯏꯅ ꯀꯣꯜ ꯇꯧꯔꯛꯄꯗꯣ ꯀꯩ ꯂꯩꯕꯅꯣ ꯍꯥꯏꯅ ꯆꯤꯡꯅꯕꯁꯨ ꯄꯣꯛꯏ꯫ ꯃꯃꯥꯡꯗ ꯄꯨꯟꯈꯤꯕꯒꯤ ꯋꯦꯗꯤꯡ ꯏꯚꯦꯟꯠ ꯑꯃ ꯑꯣꯏꯈꯤꯕꯅ ꯑꯣꯐꯤꯁ ꯐꯣꯔꯃꯦꯂꯤꯇꯤꯁꯇꯒꯤ ꯈꯤꯇꯪ ꯀꯣꯝꯂꯞꯅ ꯂꯣꯏꯅꯈꯤꯕꯅꯤ꯫ ꯑꯣꯐꯤꯁꯀꯤ ꯃꯔꯤ ꯂꯩꯅꯕ ꯑꯣꯐꯤꯁꯇ ꯂꯩꯔꯤꯉꯩ ꯀꯣꯜ ꯇꯧꯔꯛꯄꯗꯤ ꯐꯣꯔꯃꯦꯂꯤꯇꯤ ꯆꯦꯠꯅ ꯉꯥꯛꯇꯕ ꯌꯥꯗꯦ, ꯍꯪꯒꯣꯏꯅ ꯔꯦꯁꯄꯦꯛ ꯄꯤꯅꯕꯅꯤ꯫ "Good evening, Your Honourable Chief Justice." "Tamna, I am not calling you for an official conversation. Relax the formality and just call me sir." ꯍꯥꯏꯔꯒ ꯅꯣꯛꯐꯦꯠ ꯑꯃꯨꯛꯁꯨ ꯃꯈꯥ ꯇꯥꯔꯛꯏ꯫ "ꯐꯤꯔꯦꯞꯄꯒ ꯇꯥꯝꯅꯥꯒ ꯄꯨꯟꯅ ꯂꯟꯆ ꯑꯃ ꯏꯟꯚꯥꯏꯠ ꯇꯧꯖꯒꯦꯅ ꯈꯟꯕꯅꯤ꯫ ꯊꯕꯛꯁꯨ ꯌꯥꯝ ꯆꯤꯜꯂꯝꯒꯅꯤ꯫ ꯂꯟꯆ ꯗꯤꯅꯔ ꯀꯔꯝꯕꯅ ꯇꯥꯝꯅꯥꯗ ꯈꯨꯗꯣꯡ ꯆꯥꯒꯅꯤ? ꯑꯥꯏ ꯃꯤꯟ, ꯀꯔꯝꯕꯅ ꯀꯝꯐꯣꯔꯇꯦꯕꯜ ꯑꯣꯏꯒꯅꯤ?" "ꯁꯥꯔꯅ ꯁꯤꯜꯂꯛꯄ ꯗꯤꯅꯔ ꯑꯣꯔ ꯂꯟꯆꯇꯤ ꯀꯝꯐꯣꯔꯇꯦꯕꯜ ꯑꯣꯏꯗꯕ ꯂꯩꯇꯦ꯫ ꯑꯩ ꯐꯤꯔꯦꯞꯄꯗ ꯍꯥꯏꯔꯒ ꯁꯥꯔꯅ ꯁꯤꯜꯂꯛꯄ ꯅꯨꯃꯤꯠꯇꯣ ꯁꯪꯍꯜꯂꯒ ꯄꯨꯟꯅ ꯂꯥꯛꯃꯤꯟꯅꯖꯒꯦ꯫ ꯐꯤꯔꯦꯞꯄꯁꯨ ꯍꯧꯖꯤꯛꯇꯤ PSSꯇꯒꯤ ꯄꯣꯊꯥꯔꯕꯅꯤꯅ ꯐ꯭ꯔꯤ ꯑꯣꯏꯕꯅꯤ꯫" "ꯑꯣꯀꯦ then, ꯀꯃꯤꯡ ꯁꯟꯗꯦꯁꯤꯗ ꯂꯟꯆ ꯑꯃ ꯄꯨꯟꯅ ꯆꯥꯃꯤꯟꯅꯔꯁꯤ꯫ ꯅꯈꯣꯏ ꯑꯅꯤꯃꯛ ꯄꯔꯁꯅꯦꯜꯂꯤ ꯑꯩꯅ ꯎꯅꯅꯤꯡꯕꯅꯤ꯫" ꯁꯤꯌꯣꯔ ꯁꯥꯔ, ꯁꯣꯏꯗꯅ ꯂꯥꯛꯆꯒꯦ꯫ ꯊꯝꯃꯒꯦꯀꯣ, ꯅꯊꯧ ꯌꯥꯝ ꯆꯤꯟꯕ ꯃꯤꯅꯤ, ꯗꯤꯁꯇꯔꯕ ꯀꯨꯏꯅ ꯇꯧꯔꯔꯣꯏ꯫ ꯏꯀꯣꯝ ꯀꯣꯝꯅ ꯃꯤ ꯀꯣꯏꯍꯟꯗꯕ ꯃꯑꯣꯡꯗ ꯍꯥꯏꯔꯝꯂꯒ ꯀꯣꯜ ꯊꯝꯈ꯭ꯔꯦ꯫ ꯐꯤꯔꯦꯞꯄꯅ ꯉꯥꯏꯔꯤ ꯈꯪꯕꯅ ꯇꯍꯥ ꯇꯍꯥ ꯂꯣꯏꯁꯤꯟꯈ꯭ꯔꯦ꯫ ꯊꯣꯛꯑꯝꯗꯥꯏ ꯐꯣꯟꯗꯨ ꯄꯨꯊꯣꯛꯂꯒ ꯃꯃꯥꯏꯗꯨ ꯍꯥꯏꯐꯦꯠꯁꯨ ꯌꯦꯡꯖꯩ꯫ ꯍꯨꯃꯥꯡ ꯀꯥꯕ꯭ꯔꯥ, ꯏꯔꯪ ꯂꯪꯈꯠꯄ꯭ꯔꯥ, ꯃꯃꯥꯏ ꯃꯛꯁꯤꯟꯕ꯭ꯔꯥ, ꯆꯤꯝꯕꯥꯜ ꯂꯤꯞꯁꯇꯤꯛ ꯋꯥꯠꯄ꯭ꯔꯥ ꯑꯁꯤꯅꯆꯤꯡꯕ꯫ ꯔꯨꯃꯥꯜ ꯑꯃꯅ ꯃꯃꯥꯏꯗꯣ ꯇꯩꯊꯣꯛꯄ ꯅꯥꯟꯊꯣꯏꯕ ꯇꯧꯔꯒ ꯊꯣꯔꯛꯄꯗ ꯐꯤꯔꯦꯞꯄꯗꯣ ꯕꯨꯂꯦꯠꯇꯨꯗ ꯉꯥꯔꯒ ꯂꯦꯞꯄꯤꯗꯣ ꯎꯔꯛꯂꯦ꯫ ꯅꯣꯛꯃꯤ ꯅꯣꯛꯃꯤ ꯃꯅꯥꯛ ꯆꯪꯁꯤꯜꯂꯛꯄꯒ ꯐꯤꯔꯦꯞꯄꯁꯨ ꯏꯇꯤꯡ ꯇꯤꯡꯅ ꯂꯦꯞꯈ꯭ꯔꯦ꯫ ꯀꯣꯐꯤ ꯀꯜꯆꯔꯗ ꯉꯥꯏꯍꯥꯛ ꯐꯝꯃꯨꯁꯤ ꯌꯥꯕ꯭ꯔꯥ? ꯃꯤ ꯌꯥꯝ ꯇꯤꯜꯂꯝꯃꯗꯤ ꯐꯝꯕ ꯇꯜꯂꯤ꯫ ꯌꯥꯝꯃꯝꯃꯒꯅ ꯍꯜꯂꯛꯑ ꯂꯣꯏꯔꯦ꯫ ꯁꯤ ꯍꯥꯏꯔꯒ ꯕꯨꯂꯦꯠꯇꯨꯗ ꯀꯥꯈꯠꯈ꯭ꯔꯦ꯫ ꯇꯥꯝꯅꯥꯁꯨ ꯐꯤꯔꯦꯞꯄꯒꯤ ꯂꯦꯡꯕꯥꯜꯗꯨꯗ ꯃꯈꯨꯠ ꯅꯥꯝꯃꯅ ꯉꯥꯛꯂꯒ ꯇꯣꯡꯈꯠꯂꯛꯏ꯫ ꯒꯥꯔꯤ ꯁ꯭ꯇꯥꯔꯠ ꯉꯪꯈ꯭ꯔꯦ꯫ ꯀꯣꯟꯖꯔꯛꯎꯀꯣ, ꯇꯥꯍꯧꯔꯗꯤ ꯑꯩꯒꯤ ꯒꯔꯜꯐ꯭ꯔꯦꯟꯅꯦ ꯀꯥꯏ ꯍꯥꯏꯔꯣꯏ꯫ ꯈꯪꯁꯤꯟꯅꯗꯕ ꯁꯥꯔꯒ ꯆꯠꯈꯤꯅꯤꯀꯣ, ꯇꯥꯍꯧꯕ ꯅꯨꯄꯤꯗꯤ ꯈꯨꯜꯂꯣꯏ꯫ ꯇꯥꯝꯅꯥꯁꯨ ꯑꯣꯏꯅꯔꯤꯔꯥ ꯁꯥꯎꯔꯤꯔꯥ ꯐꯤꯔꯦꯞꯄꯒꯤ ꯅꯪꯒꯟꯗ ꯈꯨꯇꯨꯝꯅ ꯁꯣꯛꯈꯤ꯫ ꯒꯥꯔꯤ ꯊꯧꯕ ꯍꯧꯔꯛꯂꯦ꯫ ꯐꯤꯔꯦꯞꯄꯅ ꯅꯣꯡꯃ ꯍꯥꯏꯈꯤꯕ ꯃꯥꯒꯤ ꯕꯨꯂꯦꯠꯇ ꯅꯣꯡꯃꯗꯤ ꯅꯪ ꯍꯥꯞꯄꯒ ꯄꯨꯅꯤ ꯍꯥꯏꯕꯗꯨꯁꯨ ꯉꯁꯤꯗꯤ ꯍꯥꯞꯈ꯭ꯔꯦ꯫ ꯊꯧꯕ ꯍꯧꯔꯛꯄꯗꯅꯤ ꯇꯥꯝꯅꯥꯅ ꯃꯈꯨꯠ ꯌꯦꯠꯇꯨꯅ ꯐꯤꯔꯦꯞꯄꯒꯤ ꯄꯨꯛꯃꯛꯁꯨ ꯅꯠꯇ ꯈ꯭ꯋꯥꯡ ꯅꯥꯆꯦꯠꯇꯨꯗ ꯈꯤꯇꯪꯈꯛ ꯄꯥꯏꯖꯔꯨꯕꯅꯤ꯫ ꯐꯤꯔꯦꯞꯄꯁꯨ ꯅꯣꯛꯐꯦꯠ ꯇꯧꯗꯨꯅ ꯃꯈꯨꯠ ꯑꯣꯏꯗꯨ ꯊꯥꯡꯗꯣꯛꯂꯒ ꯇꯥꯝꯅꯥꯒꯤ ꯃꯈꯨꯠꯇꯣ ꯆꯤꯡꯁꯤꯜꯂꯛꯇꯨꯅ ꯃꯈꯨꯠꯇꯨꯒ ꯄꯨꯟꯅ ꯈ꯭ꯋꯥꯡꯗꯨꯗ ꯀꯣꯟꯁꯤꯟꯃꯤꯟꯅꯩ꯫ ꯏꯀꯤ ꯀꯤꯅ ꯇꯥꯝꯅꯥ ꯆꯩꯔꯛꯏ ꯈꯨꯠꯇꯨ ꯁꯠꯂꯒ, "ꯉꯥꯎꯁꯤꯟꯅꯅꯣ, ꯆꯨꯝꯅ ꯊꯧꯋꯣ꯫ ꯄꯣꯠ ꯍꯣꯜꯁꯤꯗ ꯁꯨꯖꯤꯟꯃꯤꯟꯅꯅꯤ꯫ ꯅꯁꯥ ꯁꯣꯜꯂꯤꯗꯨꯒ ꯉꯥꯛꯄ ꯉꯝꯗ ꯑꯩ ꯇꯨꯕꯒ ꯉꯝꯃꯣꯏ꯫" ꯀꯤꯕꯗꯨꯅ ꯃꯈꯨꯠ ꯊꯥꯗꯣꯔꯛꯂꯒ ꯍꯦꯟꯗꯜꯗꯨ ꯄꯥꯏꯈ꯭ꯔꯦ꯫ ꯂꯝꯕꯤ ꯁꯣꯔꯣꯛꯇ ꯒꯥꯔꯤ ꯊꯧꯕꯗ ꯍꯩꯔꯕꯅꯤ ꯍꯥꯏꯅ ꯃꯈꯨꯠ ꯅꯥꯝꯃꯈꯛꯅ ꯊꯧꯔꯒ ꯇꯥꯝꯅꯥꯅ ꯖꯒꯠꯀꯤ ꯂꯥꯏ ꯀꯣꯇꯤ ꯅꯤꯡꯂꯒ ꯇꯣꯡꯍꯟꯕꯗꯣ ꯄꯥꯝꯗ꯭ꯔꯗꯨꯅ ꯃꯔꯝ ꯃꯣꯛꯄ ꯃꯣꯠ ꯑꯗꯣ ꯑꯣꯟ ꯇꯧꯈꯤ꯫ ꯋꯥꯏꯊꯧ ꯀꯣꯐꯤ ꯀꯜꯆꯔ ꯍꯥꯏꯊꯔꯛꯄꯗ 40 ꯃꯤꯅꯠꯃꯨꯛꯇꯤ ꯆꯪꯈ꯭ꯔꯦ꯫ ꯒꯥꯔꯤ ꯑꯆꯧ ꯑꯆꯧꯕ ꯃꯌꯥꯝ ꯃꯔꯛꯇ ꯐꯤꯔꯦꯞꯄꯒꯤ ꯒꯥꯔꯤ ꯃꯆꯥꯗꯨꯁꯨ ꯈꯥꯝꯃꯤ ꯃꯇꯥꯏ ꯑꯃꯗ꯫ ꯅꯨꯃꯤꯗꯥꯡ ꯋꯥꯏꯔꯝ ꯑꯣꯏꯕꯒꯤ ꯊꯕꯛ ꯏꯪꯈꯥꯡ ꯆꯠꯊꯣꯛꯅꯔꯛꯄ ꯀꯌꯥ ꯑꯁꯦꯡꯕ ꯅꯨꯡꯁꯤꯠ ꯆꯥꯗꯨꯅ ꯐꯝꯂꯤꯕ꯭ꯔꯥ, ꯅꯠꯇ꯭ꯔꯒꯅ ꯆꯨꯔꯨꯞ ꯃꯅꯝ ꯂꯧꯔꯤꯕ꯭ꯔꯥ, ꯆꯨꯔꯨꯞ ꯊꯛꯆꯤꯜꯂꯛꯄꯁꯨ ꯌꯥꯎꯔꯛꯄꯗꯨꯗ ꯏꯍꯥ ꯍꯥꯔꯦ꯫ ꯆꯪꯁꯤꯟꯕꯗꯤ ꯍꯧꯔꯕꯅꯤ, ꯐꯝꯕꯁꯨ ꯅꯨꯡꯉꯥꯏꯕ ꯃꯐꯝꯅꯤ꯫ ꯆꯨꯔꯨꯞ ꯊꯛꯀꯠꯅꯔꯛꯄꯗꯨꯗ ꯇꯥꯝꯅꯥꯗ ꯍꯥꯏꯐꯦꯠ ꯌꯦꯡꯉꯤ꯫ ꯂꯥꯛꯈꯩ ꯂꯥꯛꯂꯒ ꯀꯩꯒꯨꯝꯕꯤ ꯑꯃꯐꯥꯎ ꯆꯥꯗ ꯊꯛꯇꯅ ꯍꯟꯕꯗꯨꯁꯨ ꯄꯥꯝꯃꯨꯔ ꯃꯥꯜꯂꯦ ꯇꯥꯝꯅꯥꯅ꯫ "ꯉꯥꯏꯍꯥꯛ ꯐꯝꯃꯁꯦ" ꯍꯥꯏꯗꯨꯅ ꯊꯥꯔꯤꯕ ꯐꯝꯐꯝ ꯃꯔꯛꯇ ꯑꯍꯥꯡꯕꯝꯗ ꯆꯪꯁꯤꯜꯂꯒ ꯇꯥꯝꯅꯥꯅ ꯐꯝꯍꯧꯔꯦ꯫ ꯐꯤꯔꯦꯞꯄꯅ ꯃꯅꯨꯡ ꯆꯪꯒꯦ ꯇꯧꯕꯗ ꯇꯥꯝꯅꯥꯅ, "ꯑꯩꯗꯤ ꯀꯣꯜ ꯀꯣꯐꯤ ꯊꯛꯀꯅꯤ꯫" ꯐꯤꯔꯦꯞꯄ ꯌꯥꯒꯗ꯭ꯔꯥ ꯍꯥꯏꯕꯒꯤ ꯃꯑꯣꯡꯗ ꯍꯥꯏꯔꯞ ꯄꯤꯁꯨꯝ ꯁꯨꯛꯇꯨꯅ ꯌꯦꯡꯉꯤ ꯇꯥꯝꯅꯥꯗ꯫ "ꯌꯥꯅꯤ꯫" ꯆꯪꯁꯤꯟꯈꯤꯗꯨꯅ ꯀꯣꯜ ꯀꯣꯐꯤ ꯑꯅꯤ ꯑꯣꯔꯗꯔ ꯇꯧꯈꯤ꯫ ꯆꯥꯅꯕ ꯁꯦꯟꯋꯤꯆ ꯑꯅꯤ ꯑꯃꯒ ꯂꯧꯔꯒ ꯄꯦ ꯇꯧꯔꯝꯂꯦ꯫ ꯇ꯭ꯔꯦ ꯑꯃꯗ ꯍꯥꯞꯄꯒ ꯄꯨꯊꯣꯔꯛꯏ꯫ ꯃꯁꯥ ꯃꯁꯥꯅ ꯁꯔꯚ ꯇꯧꯕꯅꯤꯅ ꯇ꯭ꯔꯦꯗꯣ ꯑꯃꯨꯛ ꯍꯟꯖꯤꯜꯂ ꯄꯤꯔꯝꯂꯦ꯫ ꯇꯥꯝꯅꯥꯏ ꯃꯅꯥꯛ ꯐꯝꯊꯔꯛꯏ꯫ "ꯌꯥꯗꯕ ꯉꯥꯛꯇꯅꯤ ꯅꯪꯅ ꯊꯛꯀꯦ ꯆꯥꯁꯦꯅ ꯍꯥꯏꯁꯦ꯫" ꯇꯥꯝꯅꯥ ꯈꯨꯝꯗꯦ꯫ ꯁ꯭ꯇ꯭ꯔꯤꯞꯇꯣ ꯂꯧꯊꯣꯛꯇꯨꯅ ꯀꯣꯐꯤꯗꯨ ꯁꯤꯞ ꯑꯃ ꯆꯤꯡꯏ꯫ ꯁꯦꯟꯋꯤꯆꯇꯨꯁꯨ ꯀꯣꯚꯔ ꯇꯧꯔꯤꯕ ꯄ꯭ꯂꯥꯁꯇꯤꯛ ꯑꯗꯣ ꯍꯥꯡꯗꯣꯛꯂꯒ ꯃꯈꯨꯠ ꯑꯅꯤꯅ ꯄꯥꯏꯗꯨꯅ ꯆꯤꯛꯂꯒ ꯆꯥꯏ꯫ ꯑꯌꯨꯛ ꯆꯥꯛꯉꯟ ꯆꯥꯔꯒ ꯊꯕꯛ ꯆꯠꯊꯣꯛꯄꯅꯤ꯫ ꯆꯈꯥꯎꯗ ꯀꯔꯤꯒꯨꯝꯕ ꯈꯔ ꯊꯥꯖꯤꯟꯕꯗꯨꯗ ꯑꯔꯥꯝ ꯈꯧꯔꯥꯡꯕ ꯀꯣꯛꯂꯦ꯫ ꯇꯥꯝꯅꯥꯅ ꯃꯆꯤꯟ ꯃꯆꯥꯗꯨꯅ ꯍꯥꯎꯅ ꯆꯥꯕꯗꯨꯗ ꯅꯣꯛꯐꯦꯠ ꯇꯧꯗꯨꯅ ꯌꯦꯡꯉꯤ꯫ ꯅꯨꯃꯤꯠꯅ ꯅꯣꯡꯆꯨꯞ ꯃꯥꯏꯀꯩ ꯄꯥꯡꯅ ꯆꯪꯉꯝꯗꯥꯏꯒꯤ ꯉꯥꯡꯂꯩꯅꯕ ꯃꯉꯥꯜꯂꯛꯇ ꯇꯥꯝꯅꯥꯒꯤ ꯏꯪ ꯇꯞꯄ ꯃꯥꯏꯊꯣꯡ ꯃꯑꯣꯡ ꯃꯇꯧ ꯑꯅꯤꯗꯣ ꯆꯤꯡꯁꯤꯜꯂꯒ ꯆꯥꯡꯗꯝꯅꯔꯛꯄꯗ ꯐꯤꯔꯦꯞꯄ ꯃꯄꯨꯛꯅꯤꯡꯗ ꯈꯜꯂꯤꯕꯅꯤ, "ꯅꯨꯃꯤꯠ ꯅꯪꯗꯤ ꯂꯩꯍꯧꯔꯦ, ꯑꯩꯒꯤ ꯅꯨꯡꯁꯤꯕꯤꯅ ꯃꯍꯦꯟꯈ꯭ꯔꯦ꯫" ꯃꯃꯤꯠ ꯑꯅꯤꯗꯨꯅ ꯀꯅꯥ ꯂꯩꯕ ꯂꯩꯇꯕ, ꯀꯅꯥ ꯎꯕ ꯎꯗꯕ, ꯑꯎꯕ ꯑꯃꯅ ꯅꯣꯛꯅꯈꯤꯗꯧꯕ ꯑꯃꯠꯇꯁꯨ ꯈꯜꯂꯨꯕ ꯇꯧꯗꯅ ꯇꯥꯝꯅꯥꯗ ꯃꯨꯟꯅ ꯌꯦꯡꯂꯒ ꯂꯩꯔꯤꯉꯩ, ꯏꯀꯥꯛ ꯀꯥꯛꯄ ꯈꯣꯟꯖꯦꯜꯗ, "ꯇꯥꯝꯅꯥ, ꯅꯪ ꯁꯤꯗ ꯀꯩꯗꯧꯔꯝꯃꯤꯅꯣ?" ꯅꯤꯡꯈꯣꯝꯕ ꯃꯃꯥꯟꯅꯕ ꯑꯅꯤꯃꯨꯛꯀ ꯀꯛꯆꯤꯡ ꯆꯠꯂꯨꯔꯕ꯭ꯔꯥ ꯀꯔꯣꯝ ꯆꯠꯂꯨꯕꯅꯣ, ꯊꯧꯕꯥꯜꯂꯣꯝꯗꯒꯤ ꯍꯥꯏꯒꯠꯂꯛꯄꯅꯤ꯫ ꯋꯥꯏꯊꯧ ꯀꯣꯐꯤ ꯀꯜꯆꯔꯗꯨꯒꯤ ꯃꯇꯥꯏ ꯋꯥꯏꯔꯞꯅ ꯂꯝꯉꯥꯟꯅ ꯐꯝꯂꯝꯕ ꯇꯥꯝꯅ ꯎꯕꯗ ꯕ꯭ꯔꯦꯛꯇꯨꯗ ꯌꯥꯝ ꯊꯨꯅ ꯃꯁꯥꯄꯥꯎ ꯈꯪꯍꯧꯗ ꯅꯦꯠꯈꯤꯕꯅꯤ꯫ ꯈꯪꯉꯥꯏ ꯈꯪꯖꯤꯜ ꯐꯤꯕꯝꯗ ꯃꯇꯥꯏ ꯑꯃꯗ ꯒꯥꯔꯤ ꯏꯐꯩ ꯐꯩꯅ ꯈꯥꯝꯈꯤ꯫ ꯃꯥꯂꯌꯥꯒ ꯃꯃꯥꯟꯅꯕ ꯑꯃꯒꯁꯨ ꯈꯨꯗꯛꯀꯤ ꯐꯤꯕꯝꯗꯨꯗ ꯏꯄꯥꯏ ꯀꯥꯔꯨꯔꯕꯅꯤ꯫ ꯋꯥ ꯉꯥꯡꯕꯁꯨ ꯉꯝꯗ ꯅꯤꯡꯈꯣꯝꯕꯅ ꯒꯥꯔꯤꯗꯩ ꯁꯥꯍꯨꯝ ꯑꯃꯗ ꯆꯣꯡꯊꯈꯤꯕ ꯌꯦꯡꯍꯧꯏ꯫ ꯃꯈꯣꯏꯁꯨ ꯍꯥꯊꯨ ꯍꯥꯊꯨꯗꯤ ꯀꯨꯝꯊꯔꯛꯏ꯫ ꯃꯥꯏꯒ ꯃꯥꯏꯒ ꯑꯣꯟꯁꯤꯟꯅꯗꯨꯅ ꯂꯩꯅꯔꯤꯕ ꯑꯅꯤꯗꯨꯒꯤ ꯅꯥꯆꯦꯞ ꯑꯣꯏꯔꯞ ꯃꯃꯥꯡ ꯆꯠꯈꯠꯇꯨꯅ ꯂꯦꯞꯄꯤ꯫ ꯏꯀꯥꯛ ꯀꯥꯛꯅ ꯁꯥꯎꯅꯤꯡꯕ ꯈꯣꯟꯐꯝꯗ ꯀꯜꯂꯛꯄꯒꯤ ꯃꯩꯔꯤꯅ ꯋꯥꯡꯅ ꯆꯥꯛꯈꯠꯂꯕ ꯅꯤꯡꯈꯣꯝꯕꯅ ꯍꯪꯈꯤꯕꯅꯤ꯫ ꯐꯤꯔꯦꯞꯄꯒꯤ ꯅꯣꯛꯃꯤꯕ ꯃꯃꯤꯠ ꯑꯅꯤꯗꯨꯁꯨ ꯐꯠ ꯍꯣꯡꯈ꯭ꯔꯦ꯫ ꯇꯥꯝꯅꯥꯁꯨ ꯊꯛꯂꯝꯕ ꯀꯣꯐꯤ ꯑꯣꯈ꯭ꯔꯦ꯫ ꯏꯈꯪ ꯈꯪꯅ ꯌꯦꯟꯈꯠꯂꯛꯏ꯫ ꯐꯤꯔꯦꯞꯄ ꯇꯥꯝꯅꯥ ꯑꯅꯤꯒꯤ ꯃꯃꯤꯠꯇꯤ ꯅꯤꯡꯈꯣꯝꯕ ꯃꯉꯣꯟꯗ ꯂꯩꯈ꯭ꯔꯦ꯫ ꯇꯥꯝꯅꯥꯗꯤ ꯀꯤꯕꯁꯨ ꯍꯦꯜꯂꯛꯏ꯫ ꯅꯤꯡꯈꯣꯝꯕꯅ ꯁꯥꯎꯅꯤꯡꯏ ꯍꯥꯏꯅ ꯃꯆꯤꯟ ꯃꯌꯥ ꯌꯥꯡꯈ꯭ꯔꯗꯤ, ꯃꯅꯝꯃꯒ ꯃꯕꯨꯡꯒꯗ ꯄꯥꯎ ꯌꯧꯍꯟꯈ꯭ꯔꯕꯗꯤ, ꯆꯪꯈꯣꯟꯕꯒꯤ ꯅꯥꯀꯣꯡ ꯌꯧꯈ꯭ꯔꯕꯗꯤ ꯑꯁꯤꯇ ꯈꯟꯕꯗ꯫ ꯁꯥꯎꯅꯔꯣꯏꯗꯕ, ꯈꯠꯅꯔꯣꯏꯗꯕ ꯑꯃꯁꯨ ꯑꯃꯁꯨ ꯁꯣꯛꯍꯜꯂꯣꯏꯗꯕ ꯃꯑꯣꯡꯗ ꯍꯧꯗꯣꯛꯀꯗꯕ ꯋꯥ ꯁꯦꯝ ꯁꯥꯗꯨꯅ ꯊꯝꯗ꯭ꯔꯤ꯫ ꯂꯝꯍꯦꯟꯕꯤ ꯑꯃ ꯑꯣꯏꯔꯦ, ꯆꯍꯤꯁꯤꯒ ꯆꯥꯟꯅꯗ꯫ ꯑꯔꯣꯟ ꯑꯊꯨꯞ ꯈꯔꯁꯨ ꯇꯧꯔꯦ ꯅꯨꯡꯁꯤꯕꯒꯤ ꯃꯇꯥꯡꯗ ꯍꯥꯏꯅ ꯇꯥꯛꯊꯣꯛꯄ ꯉꯝꯗ꯭ꯔꯤꯉꯩ ꯃꯩ ꯅꯦꯠꯂꯒ ꯇꯝꯅꯈ꯭ꯔꯕꯗꯤ ꯁꯥ ꯂꯥꯟ ꯁꯥꯟꯅꯒꯗꯧꯔꯤꯕꯅꯤ꯫ ꯏꯃꯨꯡꯗꯨꯅ ꯃꯥꯕꯨ ꯌꯥꯝ ꯄꯥꯝꯖꯔꯨꯔꯦ ꯍꯥꯏꯕꯒꯤ ꯋꯥꯃꯛꯁꯨ ꯅꯠꯇꯦ꯫ ꯏꯖꯠ ꯍꯥꯏꯕ ꯑꯃꯁꯨ ꯂꯩꯕꯅ ꯁꯤꯒꯤ ꯃꯇꯥꯡꯗꯅꯤ ꯅꯨꯡꯉꯥꯏꯅꯔꯣꯏꯗꯧꯔꯤꯕ꯫ ꯃꯃꯤꯠ ꯃꯃꯥꯏ ꯕꯪ ꯕꯪ ꯁꯥꯒꯠꯂꯛꯇꯨꯅ ꯋꯥ ꯉꯥꯡꯒꯦ ꯇꯧꯔꯤꯉꯩ ꯐꯤꯔꯦꯞꯄꯅ ꯐꯠ ꯈꯨꯝꯃꯤ꯫ "ꯀꯣꯐꯤ ꯊꯛꯃꯤꯟꯅꯕꯁꯦ ꯀꯩ ꯀꯥꯏꯒꯦ?" ꯅꯤꯡꯈꯣꯝꯕꯗꯤ ꯐꯤꯔꯦꯞꯄꯅ ꯉꯥꯡꯂꯛꯄ ꯋꯥ ꯇꯥꯈꯤꯗ꯭ꯔꯦ꯫ ꯃꯅꯥꯛꯇꯨꯗ ꯐꯤꯔꯦꯞꯄ ꯂꯦꯞꯄꯤ, ꯃꯉꯣꯟꯗꯁꯨ ꯋꯥ ꯈꯔ ꯉꯥꯡꯂꯤ ꯍꯥꯏꯕꯒ ꯎꯕꯤꯕ ꯅꯠꯇꯦ꯫ ꯐꯤꯔꯦꯞꯄꯁꯤ ꯁꯨꯛꯎ ꯎꯕ ꯉꯝꯈꯤꯗ꯭ꯔꯕ ꯃꯥꯜꯂꯦ꯫ ꯑꯗꯨꯕꯨꯗꯤ ꯃꯁꯨꯡ ꯃꯃꯥꯟꯅꯕ ꯐꯥꯎ ꯎꯁꯤꯠꯇꯕ ꯃꯥꯅ ꯐꯤꯔꯦꯞꯄꯕꯨ ꯀꯔꯝ ꯍꯥꯏꯅ ꯎꯁꯤꯠꯂꯨꯅꯤ? ꯇꯨꯃꯤꯠ ꯀꯥꯡꯗꯧꯅ ꯈꯜꯂꯤꯕꯅꯤ꯫ "ꯑꯩꯒ ꯆꯠꯈ꯭ꯔꯁꯤ, ꯊꯨꯅ ꯍꯧꯒꯠꯂꯨ" ꯀ ꯍꯥꯏꯔꯒ ꯃꯈꯨꯠ ꯄꯥꯏꯗꯧ ꯇꯧꯔꯛꯄꯗ ꯐꯤꯔꯦꯞꯄ ꯐꯨꯛ ꯍꯧꯒꯠꯂꯛꯏ꯫ ꯅꯤꯡꯈꯣꯝꯕꯒꯤ ꯃꯃꯥꯏꯗꯨꯗ ꯀꯤꯟꯅ ꯗꯣꯛ ꯍꯦꯛꯇ ꯊꯤꯟꯗꯠꯈꯤ꯫ ꯑꯩ ꯎꯗꯕꯗꯨ ꯑꯩ ꯂꯦꯞꯂꯤ ꯍꯥꯏꯅ ꯐꯖꯔꯕ ꯏꯟꯇ꯭ꯔꯣꯗꯛꯁꯟ ꯑꯃ ꯄꯤꯈ꯭ꯔꯦ꯫ "ꯐꯤꯔꯦꯞꯄ!" ꯐꯨꯛ ꯍꯧꯒꯠꯇꯨꯅ ꯁꯣꯟꯊꯥꯡꯅꯅ ꯀꯧꯗꯨꯅ ꯈꯥꯝꯖꯤꯜꯂꯤ꯫ ꯄꯥꯈꯠꯆꯕꯤ ꯑꯗꯨꯗꯤ ꯈꯠꯅ ꯆꯩꯅꯕ ꯊꯣꯛꯍꯟꯅꯤꯡꯗꯦ꯫ ꯐꯤꯔꯦꯞꯄ ꯃꯥꯁꯨ ꯈꯠꯅꯕ ꯄꯥꯝꯕꯗꯤ ꯅꯠꯇꯦ꯫ ꯃꯥꯒꯤ ꯃꯃꯥꯡꯗ ꯃꯥꯒꯤ ꯇꯥꯝꯅꯥꯒꯤ ꯈꯨꯗꯥꯡ ꯁꯣꯛꯀꯦ ꯍꯥꯏꯔꯛꯑꯗꯤ ꯀꯤꯟꯗ ꯅꯠꯇꯦ, ꯃꯈꯣꯡ ꯃꯈꯨꯠ ꯊꯨꯗꯦꯛꯀꯦ ꯐꯥꯎ ꯈꯜꯂꯝꯒꯅꯤ꯫ ꯃꯐꯝ ꯆꯥꯗꯦ ꯍꯥꯏꯅ ꯀꯤꯟꯈꯛ ꯄꯤꯖꯈꯤꯕꯅꯤ꯫ ꯅꯤꯡꯈꯣꯝꯕꯒꯤ ꯃꯃꯥꯟꯅꯕ ꯑꯅꯤꯗꯨꯁꯨ ꯃꯔꯨꯞꯇ ꯃꯈꯨꯠ ꯊꯥꯈ꯭ꯔꯦ ꯍꯥꯏꯕꯒꯤ ꯐꯤꯕꯝ ꯆꯥꯏ ꯈꯪꯗꯦ, ꯆꯥꯗꯦ ꯈꯪꯗꯦ, ꯆꯪꯁꯤꯜꯂꯛꯇꯨꯅ ꯐꯤꯔꯦꯞꯄꯗ ꯈꯨꯠ ꯊꯥꯗꯣꯏ ꯇꯧꯏ꯫ ꯐꯤꯔꯦꯞꯄꯁꯨ ꯅꯣꯡꯃꯩ ꯐꯠ ꯍꯦꯛ ꯁꯠꯇꯣꯔꯛꯏ꯫ ꯍꯨꯛꯆꯤꯜꯂꯛꯄ ꯑꯅꯤꯃꯛ ꯃꯈꯣꯡ ꯆꯞ ꯆꯞ ꯂꯦꯞꯈꯤ꯫ ꯅꯣꯡꯃꯩꯒꯤ ꯋꯥꯗꯤ ꯅꯤꯡꯈꯣꯝꯕꯁꯨ ꯌꯥꯎꯔꯛꯑꯝꯒꯅꯤ, ꯁꯠꯄ ꯂꯧꯊꯣꯛꯄ ꯅꯪꯍꯧꯗꯕꯅꯤ꯫ ꯅꯪꯍꯧꯗꯕꯅꯁꯨ ꯐꯕꯅꯤ, ꯀꯨꯝꯍꯩ ꯇꯥꯔꯝꯗꯧꯔꯤꯕꯅꯤ, ꯖꯦꯜ ꯌꯧꯅꯔꯝꯗꯧꯔꯤꯕꯅꯤ꯫" ꯐꯤꯔꯦꯞꯄꯁꯨ ꯅꯣꯡꯃꯩꯗꯣ ꯀꯨꯏꯅ ꯎꯠꯇꯦ꯫ ꯐꯠ ꯍꯥꯟꯅꯒꯤ ꯃꯐꯝꯗ ꯌꯦꯞꯁꯤꯟꯈ꯭ꯔꯒ ꯅꯤꯡꯈꯣꯝꯕꯗ ꯃꯃꯤꯠꯇꯨ ꯈꯥꯅ ꯌꯦꯡꯗꯨꯅ, "ꯂꯩꯁꯥꯕꯤ ꯑꯃꯒꯤ ꯈꯨꯗꯥꯡ ꯄꯥꯛꯄꯥꯏ ꯄꯥꯏ ꯌꯥꯕ꯭ꯔꯣ? ꯏꯁꯥ ꯏꯁꯥꯅ ꯌꯥꯅꯔꯒ ꯁꯤꯗ ꯂꯥꯛꯏꯅꯤ, ꯐꯝꯃꯤꯟꯅꯔꯤꯅꯤ꯫ ꯅꯣꯏ ꯅꯊꯧ ꯀꯩ ꯂꯩꯒꯦ?" ꯅꯤꯡꯈꯣꯝꯕꯁꯨ ꯃꯥꯅ ꯆꯨꯝꯗ ꯌꯥꯗꯦ, ꯃꯈꯨꯠ ꯈꯨꯇꯨꯝ ꯆꯦꯠꯅ ꯇꯥꯁꯤꯜꯂꯒ ꯈꯣꯟꯖꯦꯜ ꯐꯥꯖꯤꯜꯂꯞ ꯇꯧꯅ, "ꯀꯃꯤꯡ ꯅꯕꯦꯝꯕꯔꯗ ꯂꯨꯍꯣꯡꯅꯕ ꯉꯁꯤ ꯏꯅꯦꯈꯣꯏ ꯆꯠꯈꯤꯕꯅꯤ꯫ ꯂꯨꯍꯣꯡꯗꯣꯏꯁꯤꯁꯨ ꯑꯩꯒꯤ ꯇꯥꯃꯣꯒ꯫ ꯂꯨꯍꯣꯡꯅꯕ ꯋꯥꯔꯤ ꯁꯥꯟꯅꯕ ꯂꯣꯏꯔꯕ ꯅꯨꯄꯤ ꯄꯨꯔ ꯆꯠꯂꯗꯤ ꯁꯨꯝꯕꯁꯦ ꯊꯣꯛꯄ ꯇꯥꯕꯅꯤꯅꯦ꯫ ꯆꯠꯅꯕ ꯌꯥꯝ ꯈꯪꯕ ꯖꯒꯕꯣꯟꯙꯨ꯫" ꯇꯥꯝꯅꯥꯅ ꯐꯠ ꯃꯔꯛ ꯊꯠꯈꯤ꯫ "ꯅꯤꯡꯈꯣꯝꯕ, ꯑꯩꯒ ꯐꯤꯔꯦꯞꯄꯒ ꯌꯥꯅꯔꯒ ꯃꯐꯝꯁꯤꯗ ꯂꯥꯛꯄꯅꯤ꯫ ꯑꯍꯜ ꯂꯃꯟ ꯋꯥꯔꯤ ꯁꯥꯕ ꯍꯥꯏꯗꯣ ꯑꯩ ꯇꯥꯗ꯭ꯔꯤ꯫ ꯏꯆꯝ ꯆꯝꯅ ꯆꯥ ꯑꯃ ꯊꯛꯃꯤꯟꯅꯕꯁꯨ ꯑꯣꯏꯔꯝꯒꯅꯤ꯫ ꯍꯥꯟꯅ ꯍꯥꯟꯅꯒꯨꯝ ꯋꯥꯔꯤꯗ ꯑꯍꯦꯟꯕ ꯋꯥꯐꯝ ꯊꯝꯅꯕꯁꯨ ꯑꯣꯏꯔꯝꯒꯅꯤ꯫ ꯉꯁꯤ ꯅꯣꯏꯒꯤ ꯑꯍꯜ ꯂꯥꯛꯑꯒ ꯑꯩꯒꯤ ꯂꯨꯍꯣꯡꯕꯒꯤ ꯋꯥꯔꯤ ꯁꯥꯅꯤ ꯍꯥꯏꯔꯒ ꯑꯩꯅ ꯇꯥꯔꯣꯏꯗꯕꯒꯤ ꯃꯔꯝꯁꯨ ꯂꯩꯇꯦ꯫ ꯌꯨꯝꯒꯤ ꯃꯤꯅ ꯁꯤꯒꯤ ꯋꯥꯁꯤꯗ ꯑꯩꯉꯣꯟꯗ ꯂꯣꯠꯀꯗꯕꯁꯨ ꯅꯠꯇꯦ꯫ ꯂꯣꯏꯅꯃꯛ ꯇꯣꯛꯈ꯭ꯔꯣ꯫ ꯃꯥꯒ ꯑꯩꯒ ꯃꯐꯝꯁꯤꯗ ꯀꯣꯐꯤ ꯑꯃ ꯊꯛꯃꯤꯟꯅꯕꯁꯤꯗ ꯅꯪꯒꯤ ꯅꯨꯡꯉꯥꯏꯇꯕ ꯀꯩ ꯂꯩꯒꯦ?" ꯅꯤꯡꯈꯣꯝꯕ ꯈꯨꯝꯗꯦ, ꯃꯆꯤꯟ ꯎꯝꯁꯤꯜꯂꯒ ꯁꯣꯔ ꯆꯥꯎꯔꯞ ꯍꯣꯟꯗꯨꯅ ꯇꯥꯝꯅꯥꯗ ꯌꯦꯡꯉꯤ꯫ ꯃꯤꯠꯌꯦꯡꯗꯨ ꯍꯣꯡꯗꯣꯛꯎ ꯍꯥꯏꯅ ꯐꯤꯔꯦꯞꯄ ꯑꯃꯨꯛꯁꯨ ꯃꯈꯨꯠ ꯌꯥꯎꯅꯤꯡꯉꯛꯄꯅꯤ꯫ ꯃꯈꯥ ꯇꯥꯅ ꯈꯠꯅ ꯆꯩꯅꯕ ꯊꯣꯛꯄ ꯄꯥꯝꯗꯕꯒꯤ ꯃꯁꯥ ꯃꯇꯣꯝꯇ ꯐꯥꯊꯖꯔꯕꯅꯤ꯫ ꯇꯥꯝꯅꯥꯁꯨ ꯅꯤꯡꯈꯣꯝꯕꯗ ꯁꯥꯎꯅ ꯌꯦꯡꯂꯒ, "ꯀꯣꯐꯤ ꯑꯃꯈꯛ ꯃꯐꯝꯁꯤꯗ ꯂꯥꯛꯑꯒ ꯊꯛꯃꯤꯟꯅꯕꯁꯤꯗ ꯀꯨꯝꯍꯩ ꯁꯥꯒꯠꯂꯤꯁꯦ ꯀꯩꯒꯤꯅꯣ? ꯄꯔꯁꯅꯦꯂꯤ ꯅꯪ ꯑꯩꯉꯣꯟꯗ ꯅꯨꯡꯉꯥꯏꯇꯕ ꯂꯩꯕ꯭ꯔꯥ? ꯃꯐꯝꯁꯤꯗ ꯑꯩꯕꯨ ꯃꯤꯅ ꯐꯠꯇꯅ ꯎꯈꯤꯕꯗꯨꯔꯥ ꯅꯪꯅ ꯄꯥꯝꯃꯤꯁꯦ? ꯑꯩ ꯌꯣꯜꯂꯒ ꯅꯪꯒꯤ ꯀꯔꯤ ꯇꯣꯡꯖꯕ ꯂꯩꯒꯦ?" ꯅꯤꯡꯈꯣꯝꯕ ꯍꯟꯗꯛꯁꯨ ꯈꯨꯇꯨꯝ ꯆꯦꯠꯅ ꯇꯥꯁꯤꯜꯂꯤ꯫ ꯃꯆꯤꯟꯗꯨꯅ ꯋꯥꯍꯩ ꯑꯃꯠꯇꯗꯤ ꯀꯥꯡꯂꯛꯇ꯭ꯔꯦ꯫ ꯀꯂꯛ ꯈꯝꯕꯟꯕꯗꯨꯅ ꯋꯥꯖꯥꯎ ꯈꯔ ꯉꯥꯡꯈꯤꯕꯗꯣ ꯃꯥꯅ ꯑꯔꯥꯟꯕꯁꯨ ꯁꯨꯝ ꯇꯥꯔꯛꯀꯗꯧꯔꯦ꯫ ꯐꯠ ꯃꯃꯥꯏ ꯂꯩꯗꯨꯅ ꯃꯃꯥꯟꯅꯕ ꯑꯅꯤꯗꯨꯒꯤ ꯃꯅꯥꯛ ꯆꯠꯈ꯭ꯔꯦ꯫ ꯂꯥꯞꯇꯛꯅ ꯈꯥꯝꯃꯤꯕ ꯀꯥꯔꯗꯨꯗ ꯀꯥꯈꯠꯂꯒ ꯏꯇꯥ ꯇꯥꯈꯠꯅꯁꯨ ꯊꯧꯈꯤ꯫ ꯉꯥꯏꯍꯥꯛꯀꯤ ꯀꯨꯝꯍꯩꯗꯣ ꯀꯨꯝꯍꯩ ꯑꯃꯅꯤ꯫ ꯃꯆꯤꯟ ꯇꯨꯝꯕ, ꯃꯁꯥ ꯃꯎ ꯅꯥꯞꯄ, ꯌꯦꯡꯕꯗ ꯅꯣꯞꯇ꯭ꯔꯕ ꯅꯨꯄꯥ ꯑꯅꯤꯗꯨꯒꯤ ꯃꯔꯛꯇ ꯆꯤꯡꯂꯦꯝꯕꯤ ꯅꯤꯡꯊꯤꯕꯤ ꯑꯃ꯫ ꯅꯤꯡꯊꯤꯕꯤ ꯑꯗꯨꯕꯨ ꯀꯂꯛ ꯈꯝꯕꯟꯕꯒꯤ ꯅꯤꯡꯉꯥꯏ ꯁꯪꯗꯥꯅꯕ ꯑꯣꯏꯅ ꯊꯣꯛꯈ꯭ꯔꯦ꯫ ꯑꯣꯏꯕꯁꯨ ꯑꯣꯏꯔꯤꯕꯅꯤ꯫ ꯅꯤꯡꯈꯣꯝꯕꯒꯤ ꯃꯑꯣꯡ ꯃꯇꯧꯗꯣ ꯇꯥꯝꯅ ꯑꯄꯪꯕ ꯅꯠꯇꯦ꯫ ꯍꯥꯟꯅ ꯍꯥꯟꯅꯗꯩ ꯈꯔ ꯈꯔ ꯍꯩꯅꯗꯕꯅꯁꯨ ꯂꯥꯛꯄꯅꯤ꯫ ꯇꯧꯔꯤꯕ ꯅꯣꯡꯃ ꯅꯣꯡꯃꯒꯤ ꯍꯦꯟꯖꯤꯟꯅ ꯎꯠꯂꯛꯂꯤꯕ ꯐꯤꯕꯝꯁꯤꯗ ꯆꯪꯈꯣꯟꯕꯒꯤ ꯈꯜꯂꯛꯄꯗ ꯑꯃꯨꯛꯁꯨ ꯅꯨꯡꯉꯥꯏꯇ꯭ꯔꯤꯕꯅꯤ꯫ ꯅꯤꯡꯈꯣꯝꯕꯅ ꯈꯜꯂꯤꯕ ꯋꯥꯈꯜꯗꯣ ꯈꯜꯂꯣꯏꯗꯕ ꯋꯥꯈꯜ ꯑꯃꯅꯤ ꯍꯥꯏꯅ꯫ ꯅꯤꯡꯈꯣꯝꯕꯅ ꯐꯩꯖꯤꯜꯂꯛꯄꯁꯤ ꯇꯥꯝꯅꯥꯒꯤꯗꯤ ꯌꯥꯝꯅ ꯈꯨꯗꯣꯡꯆꯥꯕ ꯂꯧꯕ ꯅꯨꯡꯉꯥꯏꯒꯗꯕ ꯐꯤꯕꯝ ꯑꯃꯁꯨ ꯑꯣꯏꯒꯗꯧꯔꯤꯕꯅꯤ꯫ ꯑꯗꯨꯝꯕ ꯑꯃꯗ ꯈꯨꯗꯣꯡꯆꯥꯕ ꯁꯠ ꯂꯧꯒꯦ ꯍꯥꯏꯅꯁꯨ ꯈꯟꯗ꯭ꯔꯤ꯫ ꯅꯤꯡꯈꯣꯝꯕ ꯃꯥꯅ ꯐꯠꯇ꯭ꯔꯒꯅ ꯐꯠꯇꯕ ꯃꯥꯕꯨ ꯁꯤꯖꯤꯟꯅꯗꯨꯅ ꯃꯁꯥ ꯂꯤꯊꯣꯔꯛꯄꯗꯣ ꯇꯥꯝꯅꯥꯅ ꯀꯩꯁꯨ ꯇꯧꯔꯣꯏ꯫ ꯃꯌꯥꯝꯅ ꯀꯤꯔꯨꯞ ꯀꯤꯔꯨꯞ ꯌꯦꯡꯉꯛꯄꯗꯨꯗ ꯀꯨꯏꯅ ꯂꯩꯕꯁꯨ ꯄꯥꯝꯗ꯭ꯔꯦ꯫ ꯃꯔꯥꯜ ꯁꯨꯛꯂꯩ ꯂꯩꯇꯅ ꯑꯔꯥꯟꯕ ꯇꯧꯔꯨꯕꯒꯤ ꯃꯑꯣꯡꯗ ꯅꯦꯅꯥ ꯇꯥꯅ ꯐꯝꯊꯕ ꯉꯝꯃꯛꯇ꯭ꯔꯦ꯫ ꯀꯨꯏꯅ ꯂꯩꯁꯤꯜꯂꯛꯂꯗꯤ ꯃꯥꯒꯤ ꯃꯁꯛ ꯃꯨꯟꯅ ꯌꯦꯡꯈꯤꯕꯁꯤꯡꯅ ꯃꯊꯪ ꯃꯊꯪ ꯊꯦꯡꯅꯕꯁꯨ ꯃꯥꯕꯨ ꯅꯤꯡꯁꯤꯡꯅꯈꯤꯅꯤ, ꯋꯥꯔꯤ ꯃꯈꯥ ꯁꯝꯊꯈꯤꯅꯤ ꯍꯥꯏꯅ ꯀꯤꯔꯛꯂꯦ꯫ ꯆꯠꯂꯁꯦ꯫ ꯐꯤꯔꯦꯞꯄ ꯒꯥꯔꯤ ꯈꯥꯝꯕ ꯑꯗꯣꯝꯗ ꯆꯠꯈꯤꯗ꯭ꯔꯦ꯫ ꯒꯥꯔꯤ ꯄꯥꯔꯀꯤꯡ ꯅꯠꯇꯕ ꯁꯥꯏꯠꯂꯣꯝꯗ ꯈꯔ ꯍꯪꯒꯠꯇꯨꯅ ꯒꯝ ꯒꯝ ꯆꯠꯈꯤ꯫ ꯃꯇꯧꯗꯣ ꯃꯉꯣꯟꯗ ꯋꯥꯍꯩ ꯈꯔ ꯍꯥꯏꯅꯤꯡꯕꯒꯤꯔꯥ ꯈꯜꯂꯤ꯫ ꯑꯐꯤꯡ ꯑꯐꯥꯏꯅ ꯆꯠꯈꯤꯕꯗꯣ ꯏꯁꯧ ꯇꯧꯔꯦ ꯍꯥꯏꯅ ꯈꯜꯂꯛꯄꯗ ꯑꯃꯨꯛꯁꯨ ꯅꯣꯛꯅꯤꯡꯂꯛꯏ꯫ ꯇꯥꯝꯅꯥꯒꯤ ꯏꯁꯧꯗꯣ ꯃꯐꯝꯗꯗꯤ ꯏꯊꯨꯝꯇ ꯊꯨꯝꯃꯤ꯫ ꯖꯤꯂꯤꯕꯤ ꯆꯥꯕꯗꯒꯤꯁꯨ ꯆꯨꯍꯤ ꯊꯛꯄꯗꯒꯤꯁꯨ ꯍꯦꯟꯅ ꯊꯨꯝꯂꯤꯕꯅꯤ꯫ ꯄꯥꯔꯀꯤꯡꯗꯨꯗꯒꯤ ꯕꯨꯂꯦꯠꯇꯨ ꯊꯧꯗꯣꯛꯂꯒ ꯇꯥꯝꯅꯥ ꯂꯦꯞꯄꯤꯗꯨꯒꯤ ꯃꯅꯥꯛꯇ ꯈꯥꯝꯖꯤꯜꯂꯤ꯫ ꯉꯥꯏꯍꯥꯛ ꯂꯩꯇ ꯑꯅꯤꯁꯤꯗ ꯄꯪꯌꯦꯠꯇꯁꯨ ꯌꯦꯠꯄꯤꯔꯦ꯫ ꯇꯥꯝꯅꯥꯗ ꯃꯤꯁꯧ ꯆꯪꯕ ꯅꯤꯡꯈꯣꯝꯕ ꯑꯁꯤꯅ ꯑꯅꯤꯁꯤ ꯉꯥꯏꯍꯥꯛꯇꯁꯨ ꯃꯅꯤꯡ ꯇꯝꯍꯟꯗ꯭ꯔꯦ꯫ ꯃꯁꯥ ꯀꯨꯝꯊꯔꯛꯇ ꯁ꯭ꯇꯥꯔꯠ ꯃꯨꯊꯠꯂꯒ ꯃꯈꯣꯡ ꯑꯅꯤꯅ ꯁ꯭ꯇꯦꯟ ꯑꯣꯏꯈ꯭ꯔꯦ꯫ ꯃꯥꯏꯊꯣꯡꯗ ꯌꯥꯅꯤꯡꯗꯕ ꯃꯃꯤ ꯇꯥꯔꯤꯕ, ꯏꯁꯥꯎ ꯁꯥꯎꯔꯤꯕ ꯇꯥꯝꯅꯥꯒꯤ ꯁꯛꯐꯝꯗꯨꯗ ꯅꯣꯛꯐꯦꯠ ꯌꯦꯡꯗꯨꯅ ꯍꯪꯂꯤ, "ꯑꯩꯉꯣꯟꯗ ꯀꯔꯤ ꯄꯦꯟꯗꯕꯅꯣ?" ꯇꯥꯝꯅꯥꯁꯨ ꯏꯇꯞ ꯇꯞꯆꯅ ꯆꯥꯎꯈꯠꯄ ꯍꯧꯔꯛꯂꯦ꯫ "ꯅꯣꯡꯃꯩꯗꯨ ꯀꯥꯏꯗꯒꯤꯅꯣ? ꯀꯩꯒꯤꯅꯣ, ꯅꯪꯁꯨ ꯄꯥꯝꯃꯤꯔꯣ? ꯑꯃ ꯂꯩꯕꯤꯌꯨ ꯍꯥꯏꯔꯣ?" "ꯋꯥꯊꯤ ꯇꯧꯅꯨ꯫ ꯕ꯭ꯂꯦꯛ ꯃꯥꯔꯀꯦꯠꯇꯒꯤ ꯂꯩꯔꯨꯏꯔꯥ? ꯅꯠꯇ꯭ꯔꯒ ꯀꯥꯏꯗꯒꯤꯅꯣ? ꯑꯩꯉꯣꯟꯗ ꯁꯦꯡꯅ ꯍꯥꯏꯌꯨ꯫" ꯐꯤꯔꯦꯞꯄ ꯂꯛꯅꯕ ꯃꯑꯣꯡꯗ ꯈꯨꯝꯗ ꯇꯥꯝꯅꯥꯗ ꯌꯦꯡꯂꯒ ꯂꯩ꯫ ꯇꯥꯝꯅꯥ ꯑꯃꯨꯛꯁꯨ ꯁꯥꯎꯔꯞꯅ, "ꯃꯤꯅ ꯉꯥꯡꯉꯤꯁꯦ ꯇꯥꯁꯤꯟꯅꯗ꯭ꯔꯤꯁꯦ ꯀꯩꯒꯤꯅꯣ? ꯀꯥꯏꯗꯒꯤꯅꯣ ꯍꯥꯏꯕꯅꯦ꯫ ꯑꯔꯣꯟ ꯑꯊꯨꯞ ꯇꯧꯔꯗꯤ ꯑꯩ ꯅꯪꯒ ꯆꯠꯃꯤꯟꯅꯔꯣꯏ꯫ ꯏꯇꯣꯝꯇ ꯂꯥꯏꯟꯗ ꯍꯟꯈꯤꯅꯤ꯫" "ꯂꯥꯏꯁꯦꯟꯁꯅꯦ꯫ ꯐꯣꯟꯗꯣ ꯄꯤꯔꯛꯑꯣ꯫" ꯄꯤꯁꯨꯝ ꯁꯝꯖꯤꯟꯅꯈꯤꯗꯨꯅ ꯃꯃꯤꯠ ꯑꯅꯤꯗꯨꯅ ꯊꯧꯅ ꯐꯤꯔꯦꯞꯄꯗ ꯆꯦꯟꯈꯤꯗꯅꯕ ꯃꯃꯤꯠꯇꯨꯗ ꯐꯥꯔꯒ ꯌꯦꯡꯈ꯭ꯔꯦ꯫ ꯐꯤꯔꯦꯞꯄꯁꯨ ꯅꯣꯛꯈꯤ ꯅꯣꯛꯈꯤ ꯇꯥꯝꯅꯥꯒꯤ ꯃꯇꯧꯗꯨ ꯌꯦꯡꯂꯒ ꯂꯩ꯫ ꯋꯥ ꯂꯥꯟ ꯉꯥꯡꯗ ꯇꯥꯝꯅꯥꯅ ꯃꯃꯤꯠ ꯀꯨꯞꯇ ꯁꯨꯛꯇꯨꯅ ꯌꯦꯡꯂꯛꯄꯗ ꯀꯨꯏꯅ ꯐꯣꯟꯗꯣ ꯂꯣꯠꯈꯤꯗ꯭ꯔꯦ꯫ ꯃꯁꯥ ꯍꯥꯏꯔꯞ ꯂꯦꯞꯄꯒ ꯄꯣꯀꯦꯠꯇꯒꯤ ꯐꯣꯟꯗꯣ ꯁꯠꯇꯣꯔꯛꯇꯨꯅ ꯄꯤ꯫ ꯑꯗꯨꯁꯨ ꯇꯥꯝꯅꯥ ꯂꯧꯗꯦ꯫ ꯃꯇꯧꯗꯨꯗ ꯐꯤꯔꯦꯞꯄ ꯉꯛꯇꯨꯅ ꯌꯦꯡꯉꯤ꯫ ꯃꯈꯨꯠ ꯑꯅꯤꯃꯛꯇꯣ ꯀꯥꯔꯟ ꯆꯠꯇꯨꯅ ꯌꯦꯞꯂꯒ ꯇꯥꯝꯅꯥꯅ ꯋꯥꯍꯪ ꯄꯥꯎꯍꯪ ꯆꯠꯊꯔꯤ꯫ "ꯁꯦꯜ ꯁꯤꯀꯤꯁꯨ ꯊꯣꯛꯇꯕ ꯅꯪꯅ ꯂꯥꯏꯁꯦꯟꯁ ꯒꯟ ꯀꯃꯥꯏꯅ ꯄꯥꯏꯔꯤꯕ? ꯐꯣꯟꯗꯨꯁꯨ ꯂꯥꯛ ꯍꯦꯜꯂꯝꯒꯅꯤ꯫ ꯐꯤꯔꯦꯞꯄ, ꯅꯪ ꯑꯩꯉꯣꯟꯗ ꯋꯥ ꯂꯣꯠꯂꯤꯁꯦ ꯀꯩꯒꯤꯅꯣ?" ꯃꯈꯨꯠ ꯈꯨꯗꯥꯡꯗꯨ ꯐꯠ ꯑꯃꯨꯛ ꯊꯥꯡꯒꯠꯇꯨꯅ ꯁꯤꯔꯤꯕ ꯁꯤꯜꯚꯔ ꯗꯥꯏꯜ ꯑꯣꯏꯕ ꯕ꯭ꯔꯥꯎꯟ ꯂꯦꯗꯔ ꯁ꯭ꯇ꯭ꯔꯦꯞ ꯑꯣꯏꯕ ꯘꯔꯤꯗꯨ ꯐꯤꯔꯦꯞꯄꯒꯤ ꯃꯃꯥꯏꯗꯨꯗ ꯊꯥꯡꯖꯤꯜꯂꯒ ꯃꯃꯤꯠꯇꯨ ꯍꯦꯟꯅ ꯊꯧꯅ ꯌꯦꯡꯈ꯭ꯔꯒ, "ꯁꯤꯔꯤꯕ ꯘꯔꯤꯁꯤꯅ ꯀꯥꯏꯗꯒꯤ?" ꯘꯔꯤꯗꯨ ꯂꯣꯟꯖꯤꯟ ꯕ꯭ꯔꯥꯟꯒꯤ ꯃꯃꯜ ꯌꯥꯝꯅ ꯐꯖꯕ ꯘꯔꯤꯅꯤ꯫ ꯇꯥꯝꯅꯥꯒꯤ ꯏꯟꯇꯔꯣꯒꯦꯁꯟꯗꯨꯗ ꯐꯤꯔꯦꯞꯄ ꯃꯆꯤꯟ ꯅꯥꯝꯃ ꯆꯤꯡꯂꯞ ꯅꯣꯛꯅꯤꯡꯅ ꯅꯣꯛꯈꯤ꯫ ꯑꯗꯨꯕꯨ ꯃꯤꯅꯣꯛꯇꯣ ꯇꯥꯝꯅꯥꯒꯤ ꯃꯁꯥ ꯉꯁꯤꯗꯤ ꯃꯣꯟꯊꯗ꯭ꯔꯦ꯫ ꯐꯤꯔꯦꯞꯄꯗ ꯃꯃꯤꯠꯇꯨꯅ ꯍꯥꯟꯅ ꯍꯥꯟꯅꯒꯨꯝ ꯊꯧꯅ ꯌꯦꯡꯗꯨꯅ ꯂꯩꯔꯤ꯫ ꯃꯇꯧꯗꯨꯗ ꯅꯣꯛꯈꯤ ꯅꯣꯛꯈꯤ, "ꯑꯩꯅ ꯁꯤꯔꯤꯌꯦꯜ ꯀꯤꯂꯔꯅꯦ ꯍꯥꯏꯈ꯭ꯔꯦ꯫ ꯅꯉꯣꯟꯗ ꯕ꯭ꯂꯦꯛꯃꯦꯜ ꯇꯧꯔꯤꯗꯨꯁꯨ ꯑꯩꯅꯤ ꯍꯥꯏꯔꯃꯛꯇꯗ꯫" ꯇꯥꯝꯅꯥꯅ ꯐꯤꯕꯝ ꯑꯃꯠꯇ ꯍꯦꯛ ꯍꯣꯡꯂꯛꯇ ꯆꯞ ꯌꯨꯡꯅ ꯃꯉꯣꯟꯗ ꯌꯦꯡꯂ ꯂꯩꯈꯤꯕꯗꯨꯗ ꯐꯤꯔꯦꯞꯄ ꯍꯟꯗꯛꯇꯤ ꯐꯥꯒꯤ ꯂꯦꯞꯈ꯭ꯔꯦ꯫ "ꯂꯥꯏꯁꯦꯟꯁꯅꯦ ꯍꯥꯏꯕ ꯅꯣꯡꯃꯩꯁꯦ ꯑꯦꯔꯣꯟꯒꯤꯅꯤ꯫ ꯍꯟꯗꯛꯀꯤ ꯊꯧꯗꯣꯛꯇꯨꯗ ꯑꯩ ꯆꯠꯊꯣꯛꯄꯗ ꯁꯦꯜꯐ ꯄ꯭ꯔꯣꯇꯦꯛꯁꯟꯒꯤꯅꯦ ꯁꯤꯖꯤꯟꯅꯧ ꯍꯥꯏꯅ ꯃꯥꯅ ꯄꯤꯕꯅꯤ꯫ ꯘꯔꯤꯁꯤꯅ ꯑꯩꯒꯤ ꯕꯔꯊꯗꯦꯗ ꯃꯥꯅ ꯒꯤꯐ ꯇꯧꯔꯛꯄꯅꯤ꯫ ꯐꯣꯟꯁꯤꯅ ꯀꯥꯏꯗꯒꯤꯅꯣ?" "ꯑꯦꯔꯣꯟꯒꯤ ꯃꯃꯥꯟꯅꯕ ꯐꯣꯟ ꯀꯔꯕꯥꯔ ꯇꯧꯕ ꯑꯃꯗꯒꯤ ꯂꯣꯟꯗ ꯂꯧꯕꯅꯤ꯫ ꯀꯩꯒꯤꯅꯣ ꯉꯁꯤ ꯖꯥꯠ ꯖꯥꯠ ꯋꯥꯍꯪ ꯌꯥꯝ ꯍꯪꯉꯤꯁꯦ? ꯅꯪꯒꯤꯁꯦ ꯑꯩꯁꯦ ꯐꯤꯂꯝꯒꯤ ꯇꯥꯏꯞꯇ ꯂꯥꯏꯔꯕ ꯁꯥꯁꯤꯟꯅꯕꯒ ꯃꯥꯜꯂꯤꯔꯣ? ꯃꯥꯜꯂꯨꯅꯨ, ꯁꯤꯀꯤ ꯅꯞꯇꯦ꯫" ꯇꯥꯝꯅꯥ ꯈꯔꯗꯤ ꯇꯦꯠꯊꯔꯛꯂꯦ꯫ ꯐꯤꯔꯦꯞꯄ ꯑꯃꯨꯛꯁꯨ, "ꯌꯥꯝ ꯊꯥꯖꯗ꯭ꯔꯒ ꯑꯦꯔꯣꯟꯗ ꯐꯣꯟ ꯇꯧꯒꯦ" ꯍꯥꯏꯅ ꯐꯣꯟ ꯇꯧꯈꯤꯗꯣꯏ ꯍꯣꯠꯅꯕꯗꯣ ꯐꯠ ꯐꯥꯈ꯭ꯔꯦ꯫ "ꯊꯧꯔ ꯆꯠꯂꯁꯦ꯫ ꯁꯟꯗꯦ ꯅꯨꯃꯤꯠꯇꯣ ꯔꯥꯝꯅꯥꯊꯅ ꯏꯕꯥꯅꯤꯃꯛ ꯆꯥꯛ ꯆꯥꯁꯦꯅ ꯍꯥꯏꯕꯅꯤ, ꯁꯣꯏꯅꯨ꯫" "ꯆꯥꯛ ꯀꯧꯗꯧ ꯁꯔꯨꯛ ꯊꯕꯛ ꯑꯃ ꯄꯤꯕꯤꯈꯣ ꯍꯥꯏꯒꯦ ꯍꯥꯏꯗꯦ, ꯅꯆꯤꯟ ꯏꯔꯨꯝ ꯍꯦꯛ ꯂꯨꯝꯃꯗꯅ꯫ ꯑꯩꯅ ꯁꯦꯜ ꯊꯣꯛꯑꯗꯤ ꯅꯪꯒꯤ ꯁꯔꯨꯛꯁꯨ ꯌꯥꯎꯗꯣꯏꯅꯤ꯫" ꯂꯛꯅꯔꯝꯃꯒ ꯍꯦꯜꯃꯦꯠ ꯎꯞꯁꯤꯟꯈ꯭ꯔꯦ꯫ ꯒꯥꯔꯤ ꯁ꯭ꯇꯥꯔꯠ ꯇꯧꯈ꯭ꯔꯦ꯫ ꯀꯥꯈꯠꯂꯛꯑꯣ ꯍꯥꯏꯕꯒꯤ ꯃꯉꯛꯅ ꯏꯪꯒꯤꯠ ꯄꯤ꯫ ꯇꯥꯝꯅꯥꯁꯨ ꯍꯟꯗꯛꯇꯤ ꯀꯥꯈꯠꯈ꯭ꯔꯦ ꯐꯤꯔꯦꯞꯄꯒꯤ ꯑꯃꯟꯕ ꯕꯨꯂꯦꯠ ꯃꯅꯤꯡꯗꯨꯗ꯫ ꯍꯥꯐ ꯁ꯭ꯂꯤꯚ ꯒ꯭ꯔꯦ ꯀꯂꯔꯒꯤ ꯁꯔꯠꯅ ꯃꯁꯥꯗ ꯅꯞꯁꯤꯜꯂꯞ ꯇꯧꯅ ꯂꯤꯠꯂꯤ꯫ ꯗꯥꯔꯛ ꯕ꯭ꯂꯨꯒꯤ ꯖꯤꯟ ꯑꯃ, ꯈꯣꯡꯗꯅ ꯋꯥꯏꯠ ꯁ꯭ꯅꯤꯀꯔꯅꯤ꯫ ꯍꯦꯜꯃꯦꯠꯇꯨꯅ ꯃꯃꯥꯏ ꯈꯨꯝꯈ꯭ꯔꯕꯁꯨ ꯄꯣꯁꯇꯤ ꯍꯥꯏꯒꯠꯇꯅ ꯁꯦꯠꯇꯅ ꯇꯥꯈ꯭ꯔꯦ꯫ ꯑꯃꯨꯛꯀ ꯍꯦꯟꯅ ꯐꯖꯔꯤꯕꯅ ꯇꯨꯡꯗ ꯇꯣꯡꯂꯤꯕꯤ ꯂꯦꯝꯖꯕꯤ ꯑꯗꯨꯅꯤ꯫ ꯋꯥꯏꯠꯀꯤ ꯁꯥꯔꯤꯗꯨꯃꯒ ꯃꯁꯝ ꯃꯅꯥ ꯆꯣꯏꯊꯣꯛꯍꯟꯗꯅ ꯅꯤꯡꯊꯤꯅ ꯄꯨꯟꯁꯤꯜꯂꯒ ꯂꯦꯝꯖꯅ ꯄꯛꯆꯅ ꯇꯣꯡꯂꯤ ꯐꯤꯔꯦꯞꯄꯒꯤ ꯃꯅꯤꯡꯗ꯫ ꯃꯇꯦꯛ ꯈꯔ ꯊꯧꯔꯛꯂꯦ꯫ ꯅꯨꯃꯤꯗꯥꯡꯋꯥꯏꯒꯤ ꯑꯁꯦꯡꯕ ꯅꯨꯡꯁꯤꯠꯃꯛꯅꯤ꯫ ꯂꯨꯝꯕꯨ ꯁꯥꯕ ꯉꯪꯔꯥꯅꯔꯕ ꯅꯨꯃꯤꯠꯀꯤ ꯃꯁꯦꯛ ꯃꯉꯥꯜꯗꯨꯗ ꯃꯁꯥꯗꯣ ꯁꯨꯝ ꯁꯨꯝ ꯃꯣꯟꯊꯔꯛꯂꯦ꯫ ꯋꯥꯈꯜꯗꯨꯁꯨ ꯇꯞꯅ ꯇꯞꯅ ꯄꯣꯊꯥꯕ ꯐꯪꯉꯛꯏ꯫ ꯇꯥꯝꯅ ꯍꯟꯗꯛꯇꯤ ꯐꯤꯔꯦꯞꯄꯒꯤ ꯈ꯭ꯋꯥꯡꯗꯨꯗ ꯇꯞꯅ ꯃꯈꯨꯠꯅ ꯂꯦꯠꯁꯤꯟꯈ꯭ꯔꯦ꯫ ꯏꯃꯣꯟ ꯃꯣꯟꯊꯕ ꯃꯁꯥꯗꯣ ꯇꯥꯍꯧꯒꯗ꯭ꯔꯥ ꯍꯥꯏꯅ ꯆꯦꯛꯁꯤꯟ ꯊꯧꯔꯥꯡ ꯂꯧꯈꯠꯆꯈ꯭ꯔꯦ꯫ ꯍꯥꯏꯐꯦꯠ ꯅꯥꯛꯆꯦꯞ ꯑꯣꯏꯅ ꯇꯥꯝꯅꯥꯕꯨ ꯎꯗ꯭ꯔꯃꯛꯁꯨ ꯃꯉꯛ ꯂꯩꯊꯣꯛꯂꯝꯃꯒ ꯅꯣꯛꯐꯦꯠ ꯌꯦꯡꯂꯝꯃꯤ꯫ ꯑꯀꯤꯕ ꯂꯩꯇ ꯃꯉꯣꯟꯗ ꯀꯣꯏꯔꯨꯗ ꯍꯦꯟꯅ ꯃꯥꯕꯨ ꯊꯥꯖꯗꯨꯅ ꯃꯥꯒꯤ ꯀꯝꯐꯣꯔꯠ ꯖꯣꯟ ꯑꯣꯏꯅ ꯐꯥꯎꯕ ꯉꯝꯈꯤꯕꯗꯣ ꯅꯨꯡꯁꯤꯕꯒꯤ ꯑꯆꯧꯕ ꯃꯥꯏ ꯄꯥꯛꯄ ꯑꯃꯅꯤ꯫ ꯆꯤꯝꯕꯥꯜꯅ ꯃꯀꯥ ꯂꯥꯝꯅ ꯅꯣꯛꯐꯦꯠꯁꯨ ꯇꯧꯈꯤ꯫ ꯍꯦꯜꯃꯦꯠ ꯑꯗꯨꯅ ꯆꯤꯟ ꯐꯥꯎꯕ ꯈꯨꯝꯈꯤꯕꯅ ꯃꯤꯅꯣꯛꯇꯨ ꯀꯅꯥꯅꯁꯨ ꯎꯕ ꯉꯝꯈꯤꯗꯦ꯫ ꯑꯍꯜ ꯂꯥꯛꯑꯝꯕꯗꯨ ꯆꯠꯈ꯭ꯔꯀꯥꯟꯗ ꯅꯤꯉꯣꯜꯅ ꯃꯃꯥꯗ ꯁꯥꯎꯔꯞ ꯌꯦꯡꯗꯨꯅ, "ꯏꯃꯥ, ꯅꯦꯅꯦꯗ ꯍꯥꯟꯅ ꯍꯪꯉꯒ ꯋꯥꯔꯤ ꯁꯥꯟꯅꯧ ꯌꯥꯗ꯭ꯔꯣ? ꯀꯩꯒꯤꯅꯣ ꯄ꯭ꯔꯞ ꯄ꯭ꯔꯞ ꯍꯩꯄꯥ ꯁꯥꯏꯗꯨꯕꯣ?" ꯃꯃꯥꯅ ꯑꯍꯜꯁꯤꯡ ꯐꯝꯃꯤꯟꯅꯔꯝꯕꯒꯤ ꯃꯥꯡꯒꯣꯜ ꯂꯣꯏꯁꯤꯟꯕꯗꯣ ꯅꯤꯉꯣꯜꯁꯨ ꯃꯇꯦꯡ ꯄꯥꯡꯅꯤ ꯈꯪꯗ ꯃꯃꯥꯗ ꯂꯦꯞꯇꯨꯅ ꯆꯩꯔꯤꯕꯅꯤ꯫ ꯅꯤꯉꯣꯜꯁꯨ ꯃꯅꯦꯗ ꯆꯤꯡꯅꯕ ꯂꯩꯔꯦ꯫ ꯅꯨꯄꯥꯗꯣ ꯐꯤꯔꯦꯞꯄꯅꯤ ꯍꯥꯏꯕꯗꯤ ꯈꯪꯗꯕꯅꯤ꯫ ꯆꯪꯈꯣꯟꯕ ꯅꯠꯇꯕ ꯅꯨꯄꯥ ꯑꯃ ꯃꯅꯦꯒ ꯃꯔꯤ ꯂꯩꯅꯕ ꯄꯥꯝꯗꯕꯒꯤ ꯃꯇꯧ ꯑꯃꯗꯤ ꯅꯤꯉꯣꯜꯁꯨ ꯎꯕ ꯐꯪꯈ꯭ꯔꯕꯅꯤ꯫ ꯁꯤꯗꯁꯨ ꯅꯠꯇꯅ ꯑꯦꯔꯣꯟꯅ ꯉꯔꯥꯡ ꯃꯉꯣꯟꯗ ꯋꯥꯔꯤꯁꯨ ꯁꯥꯔꯛꯈ꯭ꯔꯕꯅꯤ ꯇꯨꯝꯂꯝꯗꯥꯏꯗ꯫ "ꯅꯣꯏ ꯅꯦꯅꯦ ꯂꯨꯍꯣꯡꯕꯩ ꯋꯥꯔꯤ ꯁꯥꯟꯅꯅꯤꯅ ꯇꯥꯏ꯫ ꯅꯣꯏ ꯅꯦꯅꯦꯅ ꯌꯥꯔꯕꯣ?" "ꯈꯪꯗꯦ꯫ ꯃꯃꯥꯅ ꯋꯥ ꯍꯪꯕ ꯈꯨꯗꯤꯡꯗ ꯅꯦꯅꯦꯅ ꯍꯣꯏ ꯍꯥꯏꯅ ꯁꯨꯛꯍꯥꯏ ꯍꯥꯏꯗꯦ꯫ ꯃꯃꯥꯡꯗꯁꯨ ꯃꯥ ꯌꯨꯝ ꯄꯥꯜꯂꯔꯣꯏ ꯍꯥꯏ꯫" "ꯃꯥꯅ ꯌꯥꯅꯤꯡꯗ꯭ꯔꯤꯗꯣ ꯃꯥꯏ ꯃꯤ ꯂꯩꯔꯝꯒꯅꯤ꯫" "ꯈꯪꯗꯦ ꯃꯤ ꯂꯩꯕ꯭ꯔꯥ꯫ ꯃꯃꯥꯅ ꯍꯪꯕꯗꯁꯨ ꯑꯗꯨꯒꯤ ꯅꯠꯇꯦ ꯍꯥꯏ꯫" "ꯑꯗꯨꯅꯅꯦ, ꯃꯥꯏ ꯃꯤꯗꯨꯒ ꯁꯥꯎꯅꯔꯤꯀꯥꯟ, ꯄꯥꯎ ꯐꯥꯎꯅꯕ ꯋꯥꯠꯂꯤꯀꯥꯟꯒꯤꯅꯤ꯫ ꯅꯣꯏ ꯅꯦꯅꯦꯒꯤ ꯃꯤ ꯂꯩꯕꯅꯤꯀꯣ, ꯅꯣꯏ ꯃꯃꯥꯅ ꯍꯣꯏꯅ ꯁꯤꯜꯂꯤꯗꯣ ꯐꯠꯇꯦ꯫" "ꯑꯗꯨꯏꯔꯥ ꯈꯪꯗꯦ, ꯅꯦꯅꯦꯗꯣ ꯀꯨꯏꯔꯦ ꯆꯥꯛ ꯆꯥꯎ ꯌꯥꯗꯕ꯫ ꯆꯥꯅꯤꯡꯗꯦ ꯍꯥꯏꯕꯁꯨ ꯅꯠꯇꯦ, ꯆꯥꯛ ꯃꯆꯤ ꯁꯨꯛꯂꯦꯡ ꯂꯦꯡꯗꯦ꯫ ꯑꯗꯨꯏ ꯄꯥꯕꯨꯡꯒ ꯃꯃꯥꯒꯁꯨ ꯆꯥꯛ ꯆꯥꯗꯦ, ꯅꯥꯔꯅꯤꯅ ꯌꯥꯝ ꯆꯩꯕꯅꯤ꯫ ꯃꯥꯅ ꯆꯥꯅꯤꯡꯗꯕꯩꯅꯦ, ꯀꯩꯁꯨꯝ ꯇꯧꯔꯣꯏꯅ ꯑꯗꯨꯝ ꯈꯨꯝꯕꯅꯤ꯫ ꯅꯣꯏ ꯅꯦꯅꯦꯗꯣ ꯃꯆꯤꯟꯁꯨ ꯌꯥꯝ ꯂꯨꯝꯕꯅꯤ꯫ ꯍꯌꯦꯡ ꯄꯥꯝꯗ ꯄꯥꯝꯗ ꯅꯣꯏ ꯃꯌꯥꯝꯅ ꯅꯝꯗꯅ ꯂꯨꯍꯣꯡꯕꯤꯔꯗꯤ ꯀꯞꯆꯅꯤꯀꯣ꯫ ꯋꯥꯍꯩꯁꯤꯅꯤ ꯅꯤꯡꯉꯣꯜꯅ ꯄꯥꯈꯠꯆꯈꯤꯕ꯫ ꯃꯅꯦꯅ ꯑꯁꯨꯛ ꯀꯨꯏꯕꯗ ꯅꯥꯏꯇꯣꯝ ꯍꯤꯡꯉꯛꯄꯗ ꯃꯈꯥ ꯇꯥꯅ ꯑꯃꯨꯛꯁꯨ ꯌꯨꯝ ꯀꯩ ꯄꯥꯟꯕꯒꯤ ꯃꯔꯤꯗꯁꯨ ꯃꯃꯥꯒ ꯃꯄꯥꯒꯅ ꯈꯨꯠ ꯊꯤꯡꯖꯤꯟꯍꯟꯕꯗꯣ ꯄꯥꯝꯗꯦ꯫ ꯑꯉꯥꯡ ꯑꯣꯏꯖꯔꯕꯁꯨ ꯑꯄꯤꯛꯄ ꯑꯉꯥꯡ ꯅꯠꯇ꯭ꯔꯦ꯫ ꯑꯃꯔꯣꯝꯗ ꯌꯥꯝ ꯁꯤꯡꯕꯅꯤ, ꯑꯃꯔꯣꯝꯗ ꯈꯔ ꯄꯪꯂꯁꯨ꯫ ꯃꯅꯦꯒꯤ ꯃꯤꯆꯪꯗ ꯂꯦꯞꯇꯨꯅ ꯃꯃꯥꯗ ꯁꯥꯎꯔꯤꯕꯅꯤ꯫ ꯅꯤꯡꯉꯣꯜ, ꯆꯠꯂꯣ, ꯋꯥꯏ ꯇꯛꯁꯤꯟꯁꯤ, ꯙꯨꯛ ꯊꯥꯟꯕ ꯌꯥꯔꯛꯑꯅꯤ꯫ ꯏꯃꯥ, ꯃꯤ ꯅꯦꯅꯦꯒꯤ ꯃꯤ ꯂꯩꯕꯅꯦ ꯍꯥꯏꯕ꯫ ꯃꯃꯥꯁꯨ ꯍꯟꯗꯛꯇꯤ ꯅꯤꯡꯉꯣꯜꯗ ꯐꯠ ꯌꯦꯡꯂꯒ ꯑꯋꯣꯏꯕꯔꯥ ꯐꯥꯒꯤꯔꯥ ꯍꯥꯏꯅ ꯆꯃꯝꯅꯗꯨꯅ ꯂꯩꯈꯤ꯫ ꯃꯔꯝꯁꯤꯒꯤ ꯑꯣꯏꯔꯝꯒꯅꯤ ꯍꯥꯏꯕ ꯈꯪꯗ꯭ꯔꯕꯁꯨ ꯆꯤꯡꯅꯕ ꯀꯌꯥ ꯂꯩꯈ꯭ꯔꯕꯅꯤ, ꯊꯦꯡꯅꯈ꯭ꯔꯕꯅꯤ꯫ ꯄꯤꯁꯨꯝ ꯁꯨꯛꯇꯨꯅ ꯌꯦꯡꯂꯒ, "ꯀꯗꯥꯏꯗꯒꯤ ꯇꯥꯔꯛꯏ ꯄꯥꯎꯅꯣ ꯑꯗꯨꯅ?" ꯃꯤꯅ ꯈꯪꯗꯅ ꯍꯥꯏꯔꯤꯅꯤ꯫ ꯅꯍꯥꯟ ꯏꯃꯥꯅ ꯍꯪꯕꯗ ꯅꯦꯅꯦꯅ ꯄꯥꯎꯈꯨꯝ ꯄꯤꯗꯕꯗꯨꯗ ꯁꯥꯎꯅꯔ ꯂꯩꯕ ꯀꯥꯟ ꯑꯣꯏꯕꯒꯤꯅꯤ ꯍꯥꯏꯕꯅꯤ꯫ ꯃꯁꯥꯗ ꯐꯖꯅ ꯍꯪꯖꯧꯀꯣ꯫ ꯍꯥꯏꯔꯝꯗꯨꯅ ꯅꯤꯡꯉꯣꯜꯗꯣ ꯇꯍꯥ ꯇꯍꯥ ꯆꯪꯈꯤꯕꯗꯣ ꯃꯃꯥꯗꯤ ꯃꯊꯥ ꯁꯥꯍꯧꯔꯦ꯫ ꯆꯨꯝꯃꯖꯥꯠꯂ ꯑꯃꯨꯛꯁꯨ ꯈꯜꯂꯤ꯫ ꯅꯠꯇ꯭ꯔꯒꯅ ꯃꯅꯦꯅ ꯃꯌꯨꯝ ꯃꯀꯩ ꯏꯄꯥꯟ ꯄꯥꯅꯤꯡꯗꯕꯁꯤꯗ ꯍꯥꯏꯖꯤꯜꯂꯤꯕ꯭ꯔꯥ? ꯆꯨꯝꯂꯝꯕ ꯊꯣꯛꯂꯗꯤ ꯑꯣꯟꯊꯣꯛꯄ ꯐꯤꯕꯝ ꯑꯃ ꯊꯣꯛꯂꯅꯤ ꯍꯥꯏꯅ ꯈꯟꯕꯗ ꯃꯃꯥꯗꯤ ꯈꯨꯗꯛꯇ ꯃꯊꯥ ꯁꯥꯔꯛꯏ꯫ ꯃꯥꯡꯒꯣꯟ ꯆꯥꯏꯕ ꯂꯣꯏꯁꯤꯜꯂꯝꯕꯗꯨ ꯆꯞ ꯂꯦꯞꯇꯨꯅ ꯂꯩꯔꯤꯉꯩ ꯇꯥꯝꯅꯥꯅ ꯊꯣꯡꯒꯥꯜꯗꯒꯤ ꯃꯇꯣꯝꯇ ꯁꯣꯠ ꯁꯣꯠ ꯆꯪꯉꯛꯄꯗ ꯉꯛꯅ ꯌꯦꯡꯉꯤ꯫ ꯃꯅꯥꯛ ꯌꯧꯁꯤꯜꯂꯛꯄꯒ, "ꯀꯀꯥꯅ ꯀꯗꯥꯏ ꯆꯠꯈ꯭ꯔꯕ?" "ꯑꯅꯥꯕ ꯑꯃꯒꯤ ꯃꯅꯥꯛ ꯆꯠꯀꯅꯤ ꯍꯥꯏꯕꯒꯤ ꯒꯥꯔꯤ ꯄꯨꯈ꯭ꯔꯣꯅ ꯄꯤꯈ꯭ꯔꯦ꯫" ꯑꯗꯨꯕꯨ ꯃꯅꯝꯃ ꯑꯁꯨ ꯑꯁꯤꯡꯕꯤꯅꯤ꯫ ꯇꯥꯝꯅꯥꯅ ꯇꯞꯂꯤ ꯇꯞꯂꯤ ꯏꯃꯨꯡꯗ ꯆꯪꯉꯛꯈꯤꯕꯗꯣ ꯀꯨꯞꯅ ꯃꯨꯟꯅ ꯌꯦꯡꯍꯧꯏ꯫ ꯃꯁꯝ ꯃꯅꯥꯗꯣ ꯆꯥꯏꯊꯣꯔꯞ ꯎꯏ꯫ ꯅꯨꯡꯁꯤꯠ ꯐꯨꯔꯨꯕꯒꯤ ꯐꯤꯕꯝꯅꯤ꯫ ꯅꯍꯥꯟꯈꯩ ꯍꯜꯂꯛꯄꯒ ꯃꯥꯟꯅꯗꯦ꯫ ꯑꯗꯨꯒ ꯑꯃꯨꯛꯅ ꯒꯦꯠ ꯋꯥꯡꯃꯗ ꯒꯥꯔꯤ ꯃꯆꯥ ꯑꯃ ꯈꯥꯝꯈꯤꯕꯗꯣ ꯆꯞ ꯌꯨꯡꯅ ꯂꯦꯞꯄꯤꯉꯩ ꯎꯈꯤꯕꯅꯤ꯫ ꯏꯀꯨꯏ ꯀꯨꯏꯗꯅ ꯇꯥꯝꯅꯥꯅ ꯆꯪꯉꯛꯄꯗ ꯃꯄꯨꯛ ꯃꯅꯨꯡꯗꯣ ꯆꯤꯡꯅꯕꯒꯤ ꯆꯥꯡ ꯋꯥꯡꯈꯠꯂꯛꯂꯦ꯫ ꯃꯈꯥꯗꯨ ꯇꯥꯔꯨꯗ꯭ꯔꯦ ꯃꯥꯁꯨ꯫ ꯃꯊꯪꯒꯤ ꯅꯨꯃꯤꯠꯅ ꯇꯥꯝꯅ ꯃꯅꯤꯁꯪꯒ ꯊꯕꯛ ꯃꯐꯝꯗꯅꯤ ꯍꯥꯏꯅ ꯂꯥꯛꯄꯗꯣ꯫ ꯊꯕꯛ ꯃꯐꯝ ꯑꯃꯗ ꯆꯪꯗ ꯇꯥꯝꯅꯥꯅ ꯃꯐꯝ ꯑꯃ ꯇꯥꯛꯇꯨꯅ ꯃꯅꯤꯁꯪꯁꯨ ꯒꯥꯔꯤ ꯊꯧꯔꯛꯂꯦ꯫ ꯅꯝꯕꯣꯜ ꯈꯔ ꯂꯥꯟꯊꯔꯛꯂꯒ ꯂꯩꯔꯛꯁꯨ ꯈꯔ ꯆꯪꯗꯨꯅ ꯍꯣꯇꯦꯜ ꯑꯃ ꯍꯥꯡꯉꯤ ꯑꯅꯤꯗꯨꯅ ꯂꯥꯛꯄꯗꯣ꯫ ꯍꯣꯇꯦꯜ ꯑꯗꯨ ꯊꯥꯏꯅ ꯐꯤꯔꯦꯞꯄꯅ ꯃꯥꯕꯨ ꯊꯥꯗꯔꯝꯕ ꯃꯐꯝꯗꯨꯅꯤ꯫ ꯒꯥꯔꯤ ꯍꯦꯛ ꯈꯥꯝꯕꯒ ꯇꯥꯝꯅꯥ ꯊꯨꯅ ꯀꯨꯝꯊꯔꯛꯂꯒ ꯍꯣꯇꯦꯜꯗ ꯃꯇꯣꯝꯇ ꯄ꯭ꯔꯞ ꯄ꯭ꯔꯞ ꯆꯪꯉꯛꯏ꯫ ꯃꯤ ꯆꯪꯉꯛꯄꯗꯨꯗ ꯍꯣꯇꯦꯜ ꯐꯝꯂꯝꯕꯤ ꯑꯍꯜꯗꯨꯅ, "ꯏꯕꯦꯝꯃ, ꯀꯩ ꯆꯥꯁꯤꯒꯦ?" ꯍꯥꯏꯅ ꯋꯥ ꯉꯥꯡꯗꯨꯅ ꯅꯣꯟꯈꯠꯂꯛꯄꯗ ꯑꯍꯜꯗꯨ ꯇꯨ ꯆꯨꯡꯗꯨꯅ ꯇꯥꯝꯅꯥꯗ ꯆꯞ ꯌꯨꯡꯗꯨꯅ ꯂꯩꯈ꯭ꯔꯦ꯫ ꯊꯥꯖꯗꯕꯅ ꯄꯤꯛꯁꯨ ꯊꯟ, ꯅꯨꯡꯁꯤꯕꯅꯁꯨ ꯊꯨꯝꯃꯠ ꯁꯣꯟꯈꯤ꯫ "ꯕꯦꯝꯆꯥ!" ꯇꯥꯝꯅ ꯑꯍꯜꯗꯨꯗ ꯁꯥꯎꯅ ꯃꯤꯀꯨꯞ ꯑꯅꯤ ꯃꯄꯤ ꯏꯔꯥ ꯆꯦꯟꯅ ꯌꯦꯡꯂꯒ, "ꯃꯊꯣꯡ ꯍꯨꯛꯇꯕ ꯅꯆꯥꯗꯣ ꯐꯥꯖꯤꯜꯂꯨ꯫ ꯐꯠꯇ꯭ꯔꯕ ꯅꯆꯥꯗꯣ ꯁꯨꯝ ꯀꯣꯏꯊꯥ ꯊꯥꯗꯣꯛꯏꯁꯦ ꯀꯩꯒꯤꯅꯣ?" "ꯕꯦꯝꯆꯥ, ꯀꯩꯅꯣ, ꯃꯥꯂꯌꯥꯅ ꯀꯩꯗꯧꯔꯝꯃꯒꯦ?" ꯇꯥꯝꯅ ꯑꯃꯨꯛꯁꯨ ꯁꯥꯎꯅ, "ꯃꯤꯒꯤ ꯃꯆꯥ ꯁꯦꯜ ꯄꯥꯏꯕꯗꯨꯒ ꯇꯤꯟꯅꯔꯦ꯫ ꯃꯤꯅ 50 100 ꯄꯤꯔꯛꯄꯗꯨꯅ ꯅꯤꯁꯥ ꯆꯥꯔ ꯂꯩꯔꯗꯤ ꯃꯤꯅ ꯄꯪꯁꯤꯟꯗ ꯁꯤꯖꯤꯟꯅꯕꯤꯕ ꯇꯥꯕꯅꯤ꯫" ꯅꯨꯄꯤꯗꯨ ꯅꯨꯡꯁꯥ ꯊꯤꯅ ꯋꯥ ꯉꯥꯡꯐꯝ ꯈꯪꯗ ꯃꯔꯣꯜ ꯂꯨꯛꯏ꯫ ꯇꯥꯝꯅꯥꯁꯨ ꯃꯈꯥ ꯇꯥꯅ, "ꯐꯤꯕꯝꯗꯨ ꯌꯦꯡꯍꯩꯗ꯭ꯔꯦ꯫ ꯑꯗꯨꯒ ꯅꯤꯡꯈꯣꯝꯕꯒꯁꯨ ꯄꯨꯜꯍꯟꯒꯅꯨ꯫ ꯍꯦꯟꯅ ꯍꯦꯟꯅ ꯐꯤꯕꯝ ꯀꯥꯏꯕ ꯍꯦꯜꯂꯛꯑꯅꯤ꯫ ꯑꯐꯕ ꯃꯤ ꯅꯠꯇꯦ꯫ ꯃꯤ ꯃꯥꯡꯍꯟꯅꯕ ꯍꯣꯠꯅꯕ ꯃꯤꯁꯛꯅꯤ꯫" ꯁꯤ ꯍꯥꯏꯔꯝꯂꯒ ꯇꯥꯝꯅꯥ ꯁꯦꯀꯦꯟ ꯑꯃ ꯐꯥꯎ ꯄꯟꯊꯔꯝꯗ ꯁꯥꯎꯔꯞ ꯃꯃꯥꯏ ꯂꯩꯗꯨꯅ ꯊꯣꯔꯛꯂꯒ ꯒꯥꯔꯤꯗ ꯀꯥꯈꯠꯂꯛꯂꯦ꯫ ꯁꯥꯎꯅꯤꯡꯃꯟꯕꯅꯁꯨ ꯁꯣꯔ ꯁꯥꯕꯤ ꯍꯣꯜꯂꯤ꯫ ꯃꯃꯥꯡꯗ ꯁꯣꯄꯤꯡ ꯃꯣꯜꯗꯒꯤ ꯊꯣꯔꯛꯄꯗ ꯐꯤꯔꯦꯞꯄꯗ ꯃꯈꯨꯠ ꯁꯤꯡꯗꯨꯅ ꯆꯠꯈ꯭ꯔꯕ ꯃꯥꯂꯌꯥꯅꯤ꯫ ꯅꯤꯁꯥꯗꯨ ꯂꯥꯏꯆꯨꯗꯨꯅ ꯁꯦꯜ ꯅꯤꯕꯗ ꯏꯀꯥꯏꯕ ꯈꯪꯗ꯭ꯔꯕꯅꯤ꯫ ꯆꯍꯤ ꯉꯟꯅ ꯅꯤꯁꯥꯒ ꯃꯔꯨꯞ ꯑꯣꯏꯈꯤꯕꯅ ꯇꯠꯅ ꯊꯥꯅ ꯉꯝꯗ꯭ꯔ ꯑꯆꯦꯠꯄ ꯃꯔꯤ ꯊꯝꯈ꯭ꯔꯦ꯫ ꯉꯔꯥꯡꯒꯤ ꯃꯥꯂꯌꯥꯗꯣ ꯐꯤꯕꯝ ꯌꯥꯝꯅ ꯁꯣꯛꯂꯝꯂꯦ꯫ ꯅꯤꯡꯈꯣꯝꯕꯅ ꯑꯃꯨꯛꯁꯨ ꯁꯤꯖꯤꯟꯅꯈꯤꯗ꯭ꯔꯥ ꯍꯥꯏꯅ ꯅꯨꯡꯁꯥ ꯊꯤꯕꯅꯤ꯫ ꯀꯝꯗꯧꯅ ꯀꯔꯝꯅ ꯃꯔꯤ ꯂꯩꯅꯕꯅꯣ ꯈꯪꯗ꯭ꯔꯤ꯫ ꯍꯧꯖꯤꯛ ꯐꯥꯎꯕ ꯇꯥꯝꯅꯥꯅ ꯀꯅꯥꯗꯁꯨ ꯍꯥꯏꯗ꯭ꯔꯤ꯫ ꯑꯗꯨꯉꯩ ꯃꯇꯝ ꯈꯔꯒꯤ ꯃꯃꯥꯡꯗ ꯐꯤꯔꯦꯞꯄꯅ ꯍꯣꯇꯦꯜꯗ ꯆꯥ ꯊꯛꯑꯝꯃꯨ ꯍꯥꯏꯅ ꯍꯨꯟꯗꯣꯛꯂꯝꯕꯗ ꯇꯥꯝꯅꯥꯅ ꯍꯣꯇꯦꯜꯗꯨꯗ ꯃꯤꯅꯤꯠ 5-10 ꯐꯥꯎꯕ ꯍꯥꯠꯂꯨꯗ ꯃꯈꯣꯡꯅ ꯊꯣꯔꯛꯂꯒ ꯐꯤꯔꯦꯞꯄꯗ ꯃꯄꯤ ꯏꯔꯥ ꯆꯦꯅ ꯆꯩꯈꯤꯕ꯫ ꯇꯥꯝꯅꯥꯅ ꯆꯍꯤ ꯀꯌꯥꯒꯤ ꯃꯇꯨꯡꯗ ꯅꯨꯄꯤ ꯑꯗꯨꯕꯨ ꯎꯔꯛꯄꯅ ꯃꯄꯨꯛꯅꯤꯡ ꯍꯦꯟꯅ ꯅꯨꯡꯁꯤꯈ꯭ꯔꯕꯅꯤ꯫ ꯃꯐꯝꯗꯨꯗꯒꯤ ꯊꯣꯔꯛꯂꯦ꯫ ꯀꯥꯔꯒꯤ ꯃꯅꯤꯡ ꯁꯤꯠꯇ ꯀꯥꯈꯠꯂꯛꯇꯨꯅ ꯐꯝꯊꯔꯦ꯫ ꯅꯤꯉꯣꯟꯒꯤ ꯐꯣꯟ ꯇꯧꯔꯛꯄꯗ ꯄꯥꯏꯈꯠꯂꯤ꯫ ꯃꯁꯥ ꯅꯨꯡꯉꯥꯏꯇꯦ ꯍꯥꯏꯅ ꯉꯁꯤꯁꯨ ꯁ꯭ꯀꯨꯜ ꯆꯠꯍꯧꯗꯕꯅꯤ꯫ ꯅꯤꯉꯣꯜ, ꯀꯩꯗꯧꯔꯦ? ꯅꯤꯉꯣꯜ ꯄꯥꯈꯠꯄꯒꯤ ꯈꯣꯟꯖꯦꯜꯗ, "ꯅꯦꯅꯦ, ꯀꯀꯥ ꯐꯤꯔꯦꯞꯄꯗꯣ ꯊꯕꯛ ꯃꯐꯝꯗ ꯂꯥꯛꯑꯣ ꯍꯥꯏꯅ ꯀꯧꯈꯤꯕꯗꯒꯤ ꯆꯠꯈꯤ ꯍꯥꯏꯌꯦ꯫" ꯇꯥꯝꯅꯥ ꯉꯔꯥꯡꯒꯤ ꯊꯧꯗꯣꯛꯇꯨ ꯈꯪꯅꯤꯡ ꯅꯤꯡꯁꯤꯡꯉꯛꯇꯨꯅ ꯅꯤꯉꯣꯜꯒꯤ ꯀꯣꯜꯗꯨ ꯐꯠ ꯀꯛꯂꯒ ꯆꯪꯈꯣꯟꯕꯗ ꯐꯣꯟ ꯇꯧꯏ꯫ ꯆꯪꯈꯣꯟꯕ ꯐꯣꯟꯗꯨ ꯀꯛꯊꯠꯂꯛꯏ꯫ ꯇꯥꯝꯅꯥꯁꯨ ꯂꯦꯞꯄ ꯂꯩꯇꯅ ꯀꯣꯜ ꯇꯧꯁꯤꯜꯂꯤ꯫ ꯆꯪꯈꯣꯟꯕꯁꯨ ꯍꯟꯖꯤꯟ ꯍꯟꯖꯤꯟ ꯀꯣꯜ ꯀꯛꯊꯠꯂꯛꯏ꯫ ꯃꯆꯤꯟꯕꯥꯜꯗ ꯑꯁ ꯁꯣꯜꯂꯒ ꯃꯊꯥ ꯁꯥꯅ ꯃꯈꯨꯠ ꯑꯅꯤꯅ ꯐꯩꯒꯟꯗ ꯁꯧꯔꯒ ꯃꯀꯣꯛ ꯄꯥꯏꯗꯨꯅ ꯂꯩꯈ꯭ꯔꯦ꯫ ꯆꯪꯈꯣꯟꯕꯅ ꯐꯣꯟ ꯄꯥꯏꯔꯛꯇꯕ ꯊꯕꯛ ꯆꯤꯟꯕ ꯂꯩꯕꯒꯤ ꯃꯥꯜꯂꯛꯇ꯭ꯔꯦ꯫ ꯉꯁꯤ ꯐꯥꯎꯕꯗ ꯆꯍꯤ ꯀꯌꯥ ꯂꯣꯏꯅꯔꯛꯄꯗ ꯇꯥꯍꯧꯗ꯭ꯔꯦ ꯍꯥꯏꯕ ꯋꯥꯍꯩꯁꯦ ꯃꯥꯒꯤ ꯅꯥꯀꯣꯡꯅ ꯇꯥꯒꯦ ꯐꯪꯉꯛꯇꯕꯅꯤ꯫ ꯃꯅꯤꯁꯪꯗ ꯊꯧꯗꯥꯗꯨꯅ PSSꯀꯤ ꯑꯣꯐꯤꯁꯇ ꯊꯧꯍꯜꯂꯛꯏ꯫ ꯀꯅꯥ ꯂꯩꯇ꯭ꯔꯕ ꯃꯥꯒꯤ ꯂꯥꯏꯔ ꯂꯝꯖꯥ ꯈꯝꯕꯗꯨꯒꯤꯗꯃꯛ ꯂꯦꯞꯂꯨꯔꯒꯦ ꯍꯥꯏꯗꯨꯅ ꯃꯁꯥꯗꯨ ꯈꯖꯤꯛꯇ ꯐꯥꯎꯕ ꯈꯟꯊꯔꯨꯗ ꯃꯐꯝꯗꯨ ꯇꯝꯅ ꯒꯥꯔꯤ ꯊꯧꯍꯜꯂꯛꯄꯅꯤ꯫ ꯃꯐꯝꯗꯨ ꯊꯨꯅ ꯌꯧꯅꯤꯡꯕꯅꯁꯨ ꯈꯥꯡ ꯂꯥꯛꯄ ꯉꯝꯗ꯭ꯔꯦ꯫ ꯀꯩ ꯍꯥꯏꯕꯤꯔꯝꯒꯗꯒꯦ, ꯀꯩ ꯇꯧꯕꯤꯔꯝꯒꯗꯒꯦ ꯈꯟꯕꯗ ꯃꯁꯥ ꯐꯨꯟꯒꯠꯂꯛꯂꯦ꯫ ꯎꯆꯤꯟ ꯅꯥꯆꯤꯟꯅ ꯃꯤꯀꯨꯞ ꯈꯔꯒꯤ ꯃꯇꯨꯡꯗ ꯑꯣꯐꯤꯁ ꯌꯧꯔꯛꯂꯦ꯫ ꯄꯨꯡꯈꯥꯏꯃꯨꯛꯇꯤ ꯍꯧꯈ꯭ꯔꯦ, ꯀꯥꯟꯅꯈ꯭ꯔꯦ ꯅꯤꯉꯣꯜꯅ ꯀꯣꯜ ꯇꯧꯔꯛꯄꯗꯨꯒ꯫ ꯊꯨꯅ ꯌꯥꯡꯅ ꯒꯥꯔꯤꯗꯒꯤ ꯐꯠ ꯀꯨꯝꯊꯔꯛꯂꯒ ꯑꯣꯐꯤꯁ ꯃꯅꯨꯡꯗ ꯆꯪꯉꯛꯂꯦ꯫ ꯅꯨꯡꯁꯤꯕꯒꯤꯗꯃꯛ ꯃꯥꯅ ꯄꯨꯝꯅꯃꯛ ꯃꯥꯌꯣꯛꯅꯒꯅꯤ꯫ ꯃꯥꯒꯤ ꯅꯨꯡꯁꯤꯕ ꯀꯅꯥꯅꯁꯨ ꯁꯣꯛꯄ ꯌꯥꯔꯣꯏ꯫ ꯂꯥꯜꯂꯤꯕꯗꯤ ꯃꯤꯁꯛꯇꯨ ꯅꯠꯇꯦ, ꯑꯩꯍꯥꯛꯅꯤ꯫ ꯅꯨꯡꯁꯤꯔꯦ ꯍꯥꯏꯅ ꯐꯣꯡꯂꯒ ꯀꯥꯏꯍꯧꯔꯨꯕꯅꯤ꯫ ꯃꯥꯕꯨ ꯅꯨꯡꯁꯤ, ꯃꯥꯒꯤꯗꯃꯛ ꯑꯩꯅ ꯂꯦꯞꯄꯁꯨ ꯄꯥꯝꯃꯤ꯫ ꯃꯁꯤꯗ ꯃꯌꯥꯝꯅ ꯑꯩꯕꯨ ꯉꯥꯛꯄꯤꯌꯨ ꯍꯥꯏꯅ ꯐꯥꯎꯕ ꯃꯨꯛꯇꯥꯁꯅꯥ ꯃꯉꯣꯟꯗ ꯃꯈꯨꯠ ꯂꯣꯟꯅꯔꯒꯦ ꯈꯜꯂꯛꯏ꯫ ꯐꯤꯔꯦꯞꯄꯒꯤꯗꯃꯛ ꯀꯅꯥꯒꯨꯝꯕ ꯑꯃꯒꯤ ꯃꯈꯣꯡ ꯁꯣꯛꯇꯨꯅ ꯍꯥꯏꯖꯕꯗ ꯃꯁꯥꯗ ꯏꯀꯥꯏꯕ ꯐꯥꯎꯔꯛꯎ ꯌꯥꯔꯔꯣꯏ꯫ ꯂꯥꯏꯅꯥ ꯁꯥꯊꯤꯕ ꯑꯃ ꯅꯥꯗꯨꯅ ꯂꯩꯔꯕꯅꯤ꯫ ꯐ꯭ꯔꯟꯠ ꯑꯣꯐꯤꯁꯇ ꯆꯪꯁꯤꯜꯂꯒ, "ꯄꯥꯕꯨꯡ ꯂꯩꯈꯤꯕ꯭ꯔꯥ?" "ꯃꯦꯝ, ꯁꯔꯗꯤ ꯃꯃꯥꯟꯅꯕ ꯑꯃꯅꯤꯒ ꯍꯧꯖꯤꯛꯇ ꯊꯣꯛꯈꯤꯕꯗ ꯉꯥꯏꯔꯤ꯫" ꯇꯥꯝꯅ ꯌꯥꯝ ꯊꯨꯅ ꯋꯥꯍꯪ ꯑꯃꯒ ꯑꯃꯨꯛ ꯍꯪꯖꯤꯜꯂꯤ꯫ "ꯐꯤꯔꯦꯞꯄ ꯈꯪꯕ꯭ꯔꯥ? ꯑꯩꯒꯤ ꯕꯣꯗꯤꯒꯥꯔꯗ ꯑꯣꯏꯔꯝꯕꯗꯣ, ꯃꯥꯁꯨ ꯂꯥꯛꯈꯤꯕ ꯅꯠꯇ꯭ꯔꯥ? ꯃꯥ ꯍꯟꯈ꯭ꯔꯕꯣ?" "ꯑꯧ, ꯈꯪꯉꯤ꯫ ꯃꯥꯁꯨ ꯂꯥꯛꯑꯝꯕꯅꯦ, ꯑꯍꯜ ꯑꯃꯅ ꯃꯈꯨꯠ ꯄꯥꯏꯔ ꯆꯤꯡꯗꯨꯅ ꯄꯨꯈꯤꯕꯅꯤ꯫" ꯅꯨꯡꯉꯥꯏꯇꯕꯒꯤ ꯈꯣꯟꯖꯦꯜꯗ ꯇꯥꯝꯅꯥꯗ ꯇꯝꯊꯣꯔꯛꯏ꯫ "ꯈꯔꯁꯨ ꯐꯨꯈ꯭ꯔ ꯃꯥꯜꯂꯦ꯫ ꯃꯣꯏ ꯃꯌꯥꯝ ꯃꯔꯛꯇ ꯀꯧꯁꯤꯜꯂꯒ ꯈꯖꯥꯏꯗ ꯃꯈꯨꯠ ꯅꯥꯝꯃꯅ ꯄꯥꯏꯔꯒ ꯃꯃꯥꯏ ꯅꯣꯟꯊꯔꯒ ꯑꯍꯜꯗꯨꯒꯤ ꯃꯇꯨꯡ ꯏꯟꯅꯈꯤ꯫" ꯋꯥꯍꯩꯗꯨꯅ ꯍꯦꯟꯅ ꯂꯩꯇꯥꯍꯟꯗ꯭ꯔꯦ꯫ ꯃꯈꯣꯏꯅꯤꯒꯤ ꯃꯔꯤꯁꯦ ꯃꯇꯥꯡꯁꯤꯗ ꯑꯣꯏꯔꯕꯗꯤ ꯐꯤꯔꯦꯞꯄ ꯈꯛꯇꯗ ꯇꯥꯏꯅꯕ ꯌꯥꯔꯣꯏ ꯍꯥꯏꯅ ꯐꯤꯔꯦꯞꯄꯗ ꯇꯥꯏꯅꯕꯤꯔꯤꯕ ꯃꯌꯥꯝꯁꯤꯡꯗꯨꯗ ꯆꯩꯕꯁꯨ ꯂꯦꯞꯇꯦ꯫ ꯈꯨꯗꯛꯇꯨꯗ ꯃꯄꯤ ꯏꯔꯥ ꯐꯥꯎ ꯊꯥꯡꯈꯤ꯫ ꯐꯤꯔꯦꯞꯄꯁꯨ ꯍꯟꯈ꯭ꯔꯦ ꯍꯥꯏꯔꯛꯄꯅ ꯇꯥꯝꯅ ꯃꯈꯥ ꯇꯥꯅ ꯃꯐꯝꯗꯨꯗ ꯁꯦꯀꯦꯟ ꯑꯃꯐꯥꯎ ꯂꯩꯊꯕ ꯄꯥꯝꯗ꯭ꯔꯦ꯫ ꯌꯥꯝ ꯊꯨꯅ ꯊꯣꯔꯛꯂꯒ ꯒꯥꯔꯤ ꯀꯥꯈꯠꯇ꯭ꯔꯤꯉꯩ ꯂꯦꯞꯇꯨꯅ ꯃꯅꯨꯡꯗ ꯇꯣꯡꯉꯤꯕ ꯃꯅꯤꯁꯪꯗ ꯏꯀꯣꯏ ꯀꯣꯏꯅ, "ꯀꯀꯥ, ꯂꯥꯏꯟꯗ ꯍꯟꯕꯤꯈꯤꯕ ꯌꯥꯒꯗ꯭ꯔꯥ?" ꯁꯦꯀꯦꯟ ꯑꯃꯐꯥꯎ ꯄꯟꯊꯗ ꯍꯋꯥ ꯅꯨꯡꯁꯤꯠꯁꯨ ꯈꯔ ꯈꯪꯈꯤꯕꯅ, "ꯌꯥꯅꯤ ꯃꯦꯗꯥꯝ, ꯑꯩ ꯊꯕꯛ ꯑꯃ ꯆꯠꯇꯕ ꯌꯥꯗ꯭ꯔꯦ꯫" ꯃꯅꯤꯁꯪꯁꯨ ꯇꯍꯥ ꯇꯍꯥ ꯇꯥꯝꯅꯥꯅ ꯂꯥꯏꯟꯗ ꯍꯟꯈꯤꯕ ꯌꯥꯈꯤꯗ꯭ꯔꯥ ꯍꯪꯉꯛꯄꯗꯨꯗ ꯀꯨꯝꯊꯔꯛꯄꯅ ꯍꯥꯟꯈꯤ꯫ ꯇꯥꯝꯅꯥꯒꯤ ꯃꯅꯥꯛꯇ ꯂꯦꯞꯄꯔꯕꯅꯤ꯫ ꯇꯥꯝꯅꯥꯅ ꯄꯔꯁꯇꯒꯤ 500 ꯂꯧꯊꯣꯛꯂꯒ ꯚꯔꯥ ꯑꯣꯏꯌꯨ ꯍꯥꯏꯅ ꯄꯤꯕꯗꯣ ꯃꯅꯤꯁꯪ ꯂꯧ ꯍꯥꯏꯕꯁꯨ ꯌꯥꯈꯤꯗ꯭ꯔꯦ꯫ "ꯃꯦꯗꯥꯝ, ꯑꯩꯒꯤ ꯁꯦꯜ ꯌꯥꯎꯔꯤ꯫ ꯃꯦꯗꯥꯝ ꯊꯦꯡꯈ꯭ꯔꯅꯤ, ꯆꯠꯅꯕ ꯇꯧꯕꯤꯔꯣ꯫" ꯇꯥꯝꯅꯥ ꯈꯨꯝꯃꯝꯗ꯭ꯔꯦ꯫ ꯂꯧ ꯌꯥꯗ꯭ꯔꯕ ꯁꯦꯜꯗꯣ ꯍꯟꯖꯤꯜꯂꯒ ꯍꯥꯞꯈ꯭ꯔꯒ ꯒꯥꯔꯤꯗ ꯀꯥꯈꯠꯂꯛꯏ꯫ ꯅꯥꯀꯣꯡꯗ ꯕ꯭ꯂꯨꯇꯨꯠ ꯍꯥꯞꯆꯤꯜꯂꯒ ꯐꯤꯔꯦꯞꯄꯗ ꯀꯣꯜ ꯇꯧꯕꯅꯤ꯫ ꯆꯠꯂꯕꯁꯨ ꯀꯥꯟꯅꯗ꯭ꯔꯦ, ꯄꯥꯏꯔꯛꯇ꯭ꯔꯦ꯫ ꯃꯤꯍꯨꯜꯗꯨꯁꯨ ꯈꯖꯤꯛ ꯈꯖꯤꯛꯇꯒꯤ ꯃꯁꯥꯗꯒꯤ ꯇꯥꯍꯧꯒꯗꯧꯔꯦ꯫ ꯐꯤꯔꯦꯞꯄꯅ ꯀꯣꯜ ꯄꯥꯏꯔꯛꯇꯕꯁꯤꯅꯤ ꯇꯥꯝꯅꯥꯅ ꯋꯥꯖꯕꯁꯨ, ꯃꯤꯍꯨꯜ ꯀꯤꯅ ꯆꯣꯡꯕꯁꯨ꯫ ꯄꯥꯎ ꯐꯥꯎꯔꯛꯇ꯭ꯔꯕꯗꯤ ꯊꯥ ꯀꯌꯥ, ꯆꯍꯤ ꯀꯌꯥ ꯂꯣꯠꯈꯤꯕꯗ ꯊꯤꯕꯒꯤ ꯄꯥꯡꯒꯜꯁꯨ ꯂꯩꯇ꯫ ꯃꯃꯥꯡꯒꯤ ꯊꯧꯗꯣꯛꯇꯨꯒꯨꯝ ꯃꯐꯝꯗꯒꯤ ꯃꯥꯡꯈꯤꯗ꯭ꯔꯥ ꯍꯥꯏꯅ ꯀꯤꯖꯕꯁꯨ ꯐꯥꯎꯏ꯫ ꯁꯨꯞꯅꯒꯤ ꯅꯨꯃꯤꯠ ꯈꯔꯅꯤ ꯑꯗꯨꯗ ꯃꯥꯅ ꯋꯥꯈꯤꯕ ꯃꯌꯥꯝ ꯅꯧꯍꯧꯅꯅ ꯍꯟꯖꯤꯜꯂꯒ ꯃꯥꯟꯅꯕ ꯆꯩꯅꯥ ꯈꯥꯡꯕꯁꯨ ꯉꯝꯂꯣꯏ꯫ ꯀꯞꯅꯤꯡꯕꯁꯨ ꯐꯥꯎꯏ, ꯀꯞꯊꯣꯛꯄꯁꯨ ꯉꯝꯗꯦ꯫ ꯃꯁꯥ ꯐꯥꯎ ꯅꯤꯛꯈꯤꯕꯅꯤ꯫ ꯆꯪꯈꯣꯟꯕꯒꯤ ꯌꯨꯝꯗ ꯒꯥꯔꯤ ꯊꯧꯖꯤꯜꯂꯛꯏ꯫ ꯁꯨꯃꯥꯡꯗꯨꯗ ꯃꯐꯝ ꯏꯆꯥ ꯆꯥꯗ ꯈꯥꯝꯂꯝꯂꯒ ꯃꯥꯡꯒꯣꯜꯗ ꯀꯥꯈꯠꯂꯛꯏ꯫ ꯅꯤꯡꯈꯣꯝꯕ ꯀꯧꯔꯒ, "ꯅꯤꯡꯈꯣꯝꯕ! ꯅꯤꯡꯈꯣꯝꯕ! ꯇꯥꯕ꯭ꯔꯣ?" ꯅꯤꯡꯈꯣꯝꯕ ꯇꯥꯔ ꯃꯥꯜꯂꯦ, ꯊꯣꯔꯛꯏ꯫ ꯏꯉꯛ ꯉꯛꯅꯁꯨ ꯍꯔꯥꯎꯔꯞ ꯇꯧꯔꯒ, "ꯑꯦ, ꯀꯩ ꯂꯩꯔꯦ?" ꯇꯥꯝꯅꯥ ꯂꯦꯞꯅ ꯂꯦꯞꯅ ꯅꯤꯡꯈꯣꯝꯕꯗ ꯁꯥꯎꯔꯞꯅ, "ꯉꯔꯥꯡ ꯑꯩꯒ ꯐꯤꯔꯦꯞꯄꯒ ꯆꯠꯄꯗꯣ ꯅꯪ ꯄꯥꯕꯨꯡꯗ ꯀꯩ ꯍꯥꯏꯅ ꯇꯝꯃꯤ?" "ꯑꯩꯗꯤ ꯀꯩꯁꯨ ꯇꯝꯗꯦꯅ꯫" ꯁꯥꯎꯔꯣꯏꯒꯦ ꯈꯟꯕꯅꯤ, ꯉꯝꯗ꯭ꯔꯦ꯫ ꯃꯤꯒꯤ ꯄꯔꯁꯅꯦꯜ ꯂꯥꯏꯐꯇ ꯏꯟꯇꯔꯐꯤꯌꯔ ꯇꯧꯁꯤꯜꯂꯛꯄꯗꯨꯗ ꯀꯥ ꯍꯦꯟꯅ ꯌꯥꯅꯤꯡꯕꯁꯨ ꯐꯥꯎꯈꯤꯗ꯭ꯔꯦ꯫ ꯐꯤꯔꯦꯞꯄꯗ ꯃꯌꯥꯝꯅ ꯑꯣꯝꯁꯤꯟꯕꯤꯈ꯭ꯔꯦ ꯍꯥꯏꯅ ꯇꯥꯔꯛꯄꯒ ꯐꯥꯊꯕꯒꯤ ꯏꯍꯨꯜ ꯃꯁꯥꯗꯒꯤ ꯃꯥꯡꯈ꯭ꯔꯕꯅꯤ꯫ "ꯅꯪꯅ ꯃꯊꯣꯡ ꯃꯔꯝ ꯈꯪꯗꯅ ꯀꯩꯒꯤꯅꯣ ꯑꯍꯜ ꯂꯃꯟꯗ ꯄꯥꯎ ꯇꯝꯃꯤꯗꯤ? ꯑꯆꯥꯛꯄ ꯃꯩꯗ ꯘꯤ ꯍꯩꯔꯤ ꯀꯩꯒꯤꯅꯣ? ꯑꯀꯨꯞꯄ ꯋꯥꯔꯤ ꯍꯥꯟꯅ ꯃꯃꯨꯠ ꯇꯥꯅ ꯈꯪꯗ꯭ꯔꯤꯉꯩꯗ ꯃꯤꯒꯤ ꯃꯆꯥꯗꯨꯗ ꯗꯁꯥ ꯇꯥꯍꯜꯂꯤ ꯀꯩꯒꯤꯅꯣ? ꯉꯥꯡꯅꯤꯡꯕ ꯆꯩꯅꯤꯡꯕ ꯑꯩꯉꯣꯟꯗ ꯍꯥꯏꯗꯅ ꯀꯅꯥ ꯂꯩꯇ꯭ꯔꯦꯅ ꯐꯤꯔꯦꯞꯄꯗ ꯅꯣꯏꯅ ꯇꯥꯏꯅꯍꯜꯂꯤꯁꯦ ꯀꯩꯒꯤꯅꯣ? ꯁꯤꯗ ꯅꯪꯅ ꯌꯥꯟꯁꯤꯜꯂꯛꯄꯒꯤ ꯅꯪꯒꯤ ꯀꯔꯤ ꯅꯊꯧ ꯂꯩꯒꯦ?" ꯅꯤꯡꯈꯣꯝꯕ ꯁꯥꯎꯅꯤꯡꯕꯁꯨ ꯐꯥꯎꯏ, ꯏꯀꯥꯏꯕꯁꯨ ꯐꯥꯎꯏ꯫ ꯑꯆꯨꯝꯕ ꯉꯥꯛꯇ ꯑꯣꯏꯕꯅ ꯃꯈꯥ ꯇꯥꯅ ꯋꯥꯁꯨ ꯉꯥꯡꯈꯤꯗ꯭ꯔꯦ꯫ "ꯃꯇꯨꯡ ꯃꯅꯥꯎ ꯑꯩꯒꯤ ꯊꯕꯛꯇ ꯅꯪ ꯆꯪꯁꯤꯜꯂꯛꯀꯅꯨ꯫ ꯑꯗꯨꯒ ꯀꯅꯥꯝꯇꯅ ꯐꯤꯔꯦꯞꯄ ꯁꯣꯛꯄꯁꯨ ꯌꯥꯔꯣꯏ꯫ ꯃꯥꯒꯤ ꯀꯅꯥꯝ ꯂꯩꯇ꯭ꯔꯁꯨ ꯑꯩ ꯂꯩꯔꯤ꯫ ꯑꯩꯅ ꯃꯥꯕꯨ ꯀꯅꯥꯝꯇꯅ ꯁꯣꯛꯄ ꯐꯪꯍꯜꯂꯣꯏ꯫" ꯃꯃꯤꯠ ꯏꯔꯥ ꯐꯥꯎꯆꯦꯅ ꯈꯣꯟꯖꯦꯜ ꯐꯥꯎꯕ ꯅꯤꯛꯇꯨꯅ ꯆꯩꯔꯝꯂꯒ ꯊꯣꯔꯛꯂꯦ꯫ ꯃꯥꯅ ꯀꯥꯔꯗ ꯀꯥꯈꯠꯂꯛꯄꯗ ꯐꯤꯔꯦꯞꯄꯅ ꯀꯣꯜ ꯕꯦꯛ ꯇꯧꯔꯛꯄꯒꯤ ꯂꯩꯔꯝꯃꯤ꯫ ꯍꯥꯊꯨ ꯍꯥꯊꯨ ꯀꯣꯜ ꯇꯧꯁꯤꯜꯂꯤ꯫ ꯐꯤꯔꯦꯞꯄꯅ ꯍꯦꯛ ꯄꯥꯏꯔꯛꯄꯒ ꯃꯤꯄꯥꯏꯅ ꯍꯪꯉꯤ, "ꯅꯪ ꯀꯥꯏꯗ ꯂꯩꯒꯦ? ꯑꯩ ꯍꯧꯖꯤꯛ ꯂꯥꯛꯀꯦ꯫ ꯅꯪ ꯀꯥꯏ ꯂꯩꯔꯤꯅꯣ ꯍꯥꯏꯔꯛꯑꯣ꯫" "ꯇꯥꯝꯅꯥ, ꯑꯩ ꯀꯩꯁꯨ ꯇꯧꯗꯦ꯫" "ꯅꯪ ꯀꯩꯗꯧꯒꯦ ꯍꯪꯕ ꯅꯠꯇꯦ, ꯅꯪ ꯀꯥꯏꯗ ꯂꯩꯒꯦ ꯍꯪꯕꯅꯤ꯫ ꯑꯩꯅ ꯉꯥꯡꯉꯤꯕ ꯋꯥꯁꯦ ꯇꯥꯗ꯭ꯔꯕ ꯅꯪ? ꯅꯪ ꯃꯩꯇꯩꯂꯣꯟ ꯈꯪꯗ꯭ꯔꯕꯣ?" "ꯌꯨꯝꯗ꯫" ꯁꯣꯟꯊꯥꯡꯅꯕ ꯈꯣꯟꯖꯦꯜ ꯑꯃꯗ ꯈꯨꯝꯂꯛꯈꯤꯕꯅꯤ꯫ ꯈꯣꯟꯖꯦꯜ ꯑꯗꯨ ꯍꯥꯟꯅ ꯍꯥꯟꯅꯒꯨꯝ ꯑꯣꯏꯔꯛꯇꯕꯗꯨꯗ ꯇꯥꯝꯅꯥꯅ ꯑꯣꯏꯅ ꯊꯃꯣꯏ ꯇꯅꯤꯛꯈ꯭ꯔꯦ꯫ ꯃꯁꯥ ꯄꯨꯝꯅꯃꯛ ꯐꯥꯊꯖꯔꯒ ꯁꯣꯔ ꯇꯞꯂꯞ ꯍꯣꯟꯊ ꯃꯤꯄꯥꯏꯔꯞ ꯇꯧꯕ ꯈꯣꯟꯖꯦꯜꯗ, "ꯑꯩ ꯍꯧꯖꯤꯛꯃꯛ ꯅꯪꯒꯤ ꯅꯅꯥꯛꯇ ꯂꯥꯛꯀꯅꯤ꯫ ꯀꯥꯒꯤ ꯋꯥꯡꯃ ꯂꯥꯟꯊꯣꯛꯑꯝꯕꯁꯨ ꯌꯥꯔꯣꯏ꯫ ꯂꯦꯡꯗꯅ ꯂꯩꯔꯝꯒꯗꯕꯅꯤ ꯑꯩ ꯌꯧꯔꯛꯇ꯭ꯔꯤꯐꯥꯎ꯫ ꯍꯧꯖꯤꯛ ꯂꯩꯔꯤꯕ ꯈꯣꯡꯐꯝꯗꯨꯗꯒꯤ ꯃꯆꯤ ꯈꯤꯇꯪꯗ ꯐꯥꯎ ꯂꯦꯡꯉꯝꯕ ꯌꯥꯔꯣꯏ꯫ ꯉꯁꯤꯗꯤ ꯑꯩꯅ ꯍꯥꯏꯕ ꯇꯥꯕꯤꯌꯨ꯫ ꯂꯝ ꯍꯦꯜꯂꯝꯕꯁꯨ ꯌꯥꯔꯣꯏ꯫" ꯐꯤꯔꯦꯞꯄꯗ ꯃꯇꯝ ꯐꯤꯛꯁ ꯊꯥꯗꯨꯅ PSSꯀꯤ ꯑꯣꯐꯤꯁꯇ ꯀꯧꯈꯤꯕꯗꯣ ꯑꯦꯔꯣꯟꯗ ꯍꯥꯏꯔꯝꯕꯅꯤ꯫ ꯍꯟꯗꯛꯀꯤ ꯊꯧꯗꯣꯛꯇꯒꯤ ꯑꯦꯔꯣꯟꯅꯁꯨ ꯃꯔꯨꯞꯇꯨ ꯈꯔ ꯆꯦꯛꯁꯤꯟꯅꯕ ꯁꯦꯟꯅꯔꯦ꯫ ꯃꯥꯒꯤ ꯊꯕꯛ ꯈꯨꯗꯤꯡ ꯆꯠꯊꯣꯛꯄꯗ ꯑꯦꯔꯣꯟꯗ ꯇꯥꯛꯂꯝꯗꯅ ꯆꯠꯊꯣꯛꯍꯟꯗ꯭ꯔꯦ꯫ ꯄꯥꯈꯠꯆꯕꯅ ꯉꯥꯛ ꯂꯩꯇ ꯃꯆꯥ ꯃꯅꯥꯎ ꯁꯦꯟꯅꯕꯗꯧꯅ ꯐꯤꯔꯦꯞꯄꯕꯨ ꯁꯦꯟꯅꯔꯤ꯫ ꯍꯧꯖꯤꯛꯀꯤ ꯑꯣꯏꯔꯤꯕ ꯍꯋꯥ ꯅꯨꯡꯁꯤꯠ ꯑꯁꯦ ꯀꯔꯤꯒꯨꯝꯕ ꯃꯔꯛꯇ ꯑꯃꯣꯠꯄ ꯈꯔ ꯂꯩꯔꯤ ꯆꯤꯡꯅꯔꯤ꯫ ꯑꯋꯥꯡꯕ ꯃꯐꯝꯗ ꯊꯥꯡꯒꯠꯇꯨꯅ ꯁꯥꯠꯍꯜꯂꯤꯕꯤ ꯂꯩꯔꯥꯡ ꯑꯃ ꯃꯤꯠ ꯇꯥꯔꯨꯕ ꯂꯝꯍꯦꯟꯕ ꯈꯣꯏꯃꯨ ꯑꯗꯣ ꯂꯥꯡ ꯊꯥꯛꯇꯨꯅ ꯐꯥꯅꯕ ꯍꯣꯠꯅꯔꯤ ꯍꯥꯏꯕꯒꯤ ꯆꯤꯡꯅꯕ ꯂꯩꯔꯦ꯫ ꯃꯁꯤꯅ ꯐꯤꯔꯦꯞꯄꯕꯨ ꯆꯦꯛꯁꯤꯟꯗꯕ ꯌꯥꯗꯕꯅꯤ꯫ ꯑꯍꯤꯡ ꯑꯗꯨꯒꯤ ꯊꯧꯗꯣꯛ ꯑꯗꯨꯁꯨ ꯇꯥꯝꯅꯥꯒ ꯃꯔꯤ ꯂꯩꯅꯕ ꯊꯧꯗꯣꯛꯅꯤ꯫ ꯇꯥꯝꯅꯥꯒ ꯅꯛꯁꯤꯟꯅꯕꯗ ꯈꯥꯝꯂꯨꯕꯁꯨ ꯉꯝꯗ, ꯆꯦꯛꯁꯤꯜꯂꯨ ꯑꯁꯤꯇꯅꯤ ꯃꯤꯀꯨꯞ ꯀꯥꯡꯗ ꯇꯥꯛꯈꯤꯕ꯫ ꯐꯤꯔꯦꯞꯄ ꯍꯦꯛ ꯆꯠꯈꯤꯕꯒ ꯅꯤꯉꯣꯜꯗ ꯀꯣꯜ ꯇꯧꯗꯨꯅ ꯇꯥꯝꯅꯥꯗ ꯈꯪꯍꯜꯂꯨ ꯍꯥꯏꯅ ꯑꯉꯥꯡ ꯑꯗꯨꯕꯨ ꯁꯤꯖꯤꯟꯅꯕꯤꯈ꯭ꯔꯦ꯫ ꯑꯇꯣꯞꯄ ꯀꯨꯞꯊꯕ ꯋꯥꯔꯤ ꯍꯥꯏꯗꯣꯛꯇ ꯂꯝꯁꯝ ꯑꯣꯏꯕ ꯋꯥꯔꯤꯁꯨ ꯅꯤꯉꯣꯜꯗ ꯉꯔꯥꯡꯗꯤ ꯈꯪꯍꯟꯈ꯭ꯔꯕꯅꯤ꯫ ꯈꯪꯍꯟꯕꯗꯨꯅꯁꯨ ꯇꯨꯡꯗ ꯀꯥꯟꯅꯔꯛꯄ ꯌꯥꯔꯤꯕꯅꯤ꯫ ꯃꯈꯣꯏ ꯑꯅꯤꯈꯛ ꯂꯣꯟꯅ ꯅꯨꯡꯁꯤꯅꯍꯟꯕ ꯌꯥꯔꯛꯇ꯭ꯔꯕ ꯃꯇꯥꯡ ꯑꯃ ꯑꯣꯏꯔꯛꯂꯦ꯫ ꯅꯤꯉꯣꯜ ꯃꯥꯁꯨ ꯄꯥꯎ ꯄꯤꯕꯗꯤ ꯀꯥ ꯍꯦꯟꯅ ꯊꯨꯈ꯭ꯔꯦ꯫ ꯂꯥꯏꯔ ꯃꯆꯥ ꯑꯗꯨꯗ ꯃꯌꯥꯝ ꯆꯪꯗꯨꯅ ꯌꯣꯝꯁꯤꯜꯂꯝꯂꯅꯤ ꯍꯥꯏꯅ ꯄꯥꯈꯠꯇꯨꯅ ꯀꯣꯜ ꯇꯧꯈꯤꯕꯅꯤ꯫ ꯑꯦꯔꯣꯟ ꯍꯥꯏꯌꯨ ꯍꯥꯏꯕꯗꯨꯃꯛ ꯍꯥꯏꯈꯤ꯫ ꯃꯗꯨꯗꯒꯤꯅꯤ ꯀꯣꯜ ꯇꯧꯕꯤꯈꯤꯕ ꯀꯥꯎꯈ꯭ꯔꯕ, ꯀꯣꯜ ꯀꯌꯥ ꯃꯤꯔꯥꯏꯕꯤꯈ꯭ꯔꯕ ꯆꯪꯈꯣꯟꯕ ꯃꯉꯣꯟꯗ ꯃꯤꯀꯨꯞ ꯀꯥꯡꯗꯅ ꯀꯣꯜ ꯇꯧꯁꯤꯜꯂꯛꯈꯤꯕ ꯂꯥꯏꯔ ꯃꯆꯥ ꯊꯋꯥꯏ ꯑꯣꯏꯕꯗꯨꯒꯤꯗꯃꯛ꯫ ꯑꯣꯐꯤꯁꯇ ꯃꯐꯝ ꯌꯧꯔꯨꯔꯦ ꯏꯀꯥꯏ ꯏꯀꯤ ꯈꯪꯗ ꯅꯨꯡꯁꯤ ꯃꯁꯨꯡ ꯂꯥꯟꯒꯤꯗꯃꯛ꯫ ꯃꯥꯒꯤ ꯑꯩ ꯂꯩꯔꯤ ꯎꯠꯂꯒꯦ ꯈꯟꯅ, ꯑꯗꯨꯕꯨ ꯃꯤꯆꯩ ꯀꯌꯥ ꯆꯥꯗꯨꯅ ꯍꯟꯈ꯭ꯔꯦ ꯍꯥꯏꯅ ꯇꯝꯂꯛꯄꯗ ꯃꯄꯤ ꯐꯥꯎ ꯊꯥꯡꯅ ꯃꯤꯄꯥꯏꯈꯤꯕ ꯅꯨꯡꯁꯤ ꯃꯁꯨꯡ ꯂꯥꯟꯒꯤꯅꯤ꯫ ꯑꯊꯧꯕ ꯋꯥꯍꯩ ꯑꯃꯗ ꯁꯣꯛꯂꯝꯒꯗꯕ, ꯍꯟꯊꯕ ꯋꯥꯉꯥꯡ ꯑꯃꯗ ꯈꯨꯇꯨꯝ ꯁꯤꯡꯂꯝ, ꯍꯪꯒꯠꯅ ꯌꯦꯡꯕꯒꯤ ꯄꯥꯡꯒꯜ ꯂꯩꯖꯗ ꯇꯣꯜꯂꯝꯒꯗ꯭ꯔꯥ ꯈꯟꯕꯗ ꯇꯅꯤꯛꯈꯤ꯫ ꯐꯤꯔꯦꯞꯄꯗ ꯋꯥꯍꯩ ꯈꯔꯗꯣ ꯍꯥꯏꯔꯝꯂꯒ ꯀꯣꯜꯗꯨ ꯄꯠ ꯀꯛꯊꯠꯂꯤ꯫ ꯒꯥꯔꯤꯗꯨꯁꯨ ꯈꯔ ꯌꯥꯡꯂꯞꯅ ꯊꯧꯈ꯭ꯔꯦ꯫ ꯒꯥꯔꯤ ꯊꯧꯗꯣꯛꯈꯤꯕꯗꯨ ꯌꯦꯡꯅ ꯌꯦꯡꯅ ꯅꯤꯡꯈꯣꯝꯕꯁꯨ ꯐꯣꯡꯅ ꯑꯁꯥꯎꯕ ꯎꯠꯄ ꯍꯧꯔꯛꯂꯦ꯫ "ꯌꯥꯝ ꯄꯋꯥꯔ ꯂꯩꯔꯝꯃꯦꯅꯦ꯫ ꯑꯩꯁꯨ ꯑꯩꯅ ꯌꯥꯗꯕ ꯃꯤ ꯑꯃꯒꯤ ꯄꯨꯟꯁꯤꯗꯗꯤ ꯁꯥꯊꯤꯕ ꯇꯤꯡꯈꯪ ꯑꯣꯏ ꯍꯥꯏꯕꯁꯦ ꯅꯪ ꯈꯪꯗ꯭ꯔ ꯃꯥꯜꯂꯦꯅꯦ꯫ ꯑꯩꯉꯣꯟꯗ ꯁꯤꯡꯅꯕꯒ ꯁꯥꯗꯅ ꯅꯄꯨꯟꯁꯤꯗꯨꯗ ꯑꯩꯅ ꯁꯤꯗ꯭ꯔꯤꯐꯥꯎ ꯇꯤꯡꯈꯪ ꯑꯣꯏꯅꯤꯗꯤ ꯈꯪꯗꯕ ꯁꯥꯔꯤ꯫" ꯈꯨꯗꯛꯇꯨꯗ ꯃꯄꯥꯗ ꯀꯣꯜ ꯇꯧꯁꯤꯜꯂꯤ꯫ ꯃꯨꯛꯇꯥꯁꯅꯥ ꯄꯥꯏꯔꯛꯄꯒ ꯅꯤꯡꯈꯣꯝꯕ ꯁꯥꯎꯖꯤꯟꯕ ꯁꯥꯗꯨꯅ ꯃꯩ ꯍꯦꯛꯇ ꯆꯨꯁꯤꯜꯂꯤ꯫ "ꯑꯩꯕꯨ ꯄꯥꯕꯨꯡꯗ ꯉꯔꯥꯡ ꯀꯩ ꯍꯥꯏꯈꯤꯒꯦ? ꯑꯩꯕꯨ ꯀꯩ ꯍꯥꯏꯈꯤꯒꯦꯕ? ꯇꯥꯝꯅꯥꯒ ꯐꯤꯔꯦꯞꯄꯒ ꯋꯥꯏꯊꯧꯗ ꯂꯣꯟꯅ ꯎꯅꯔꯝꯃꯦꯅ ꯄꯥꯕꯨꯡꯗ ꯇꯝꯈꯤꯕ꯭ꯔꯣ?" ꯃꯨꯛꯇꯥꯁꯅꯥ ꯑꯉꯛꯄ ꯈꯣꯟꯖꯦꯜꯗ, "ꯀꯔꯤ? ꯑꯉꯥꯡ ꯑꯅꯤꯗꯨ ꯉꯔꯥꯡ ꯎꯅꯩ ꯍꯥꯏꯕ? ꯑꯇꯣꯝꯕ, ꯅꯪꯅ ꯍꯥꯏꯁꯤ ꯀꯌꯥꯝ ꯁꯦꯡꯉꯒꯦ?" ꯃꯨꯛꯇꯥꯁꯅꯥ ꯄꯥꯎꯗꯨ ꯈꯪꯗꯕꯅꯤ꯫ ꯐꯤꯔꯦꯞꯄꯕꯨ ꯃꯥꯅ ꯀꯧꯔꯁꯨ ꯉꯔꯥꯡꯒꯤ ꯊꯧꯗꯣꯛ ꯑꯗꯨꯃꯗꯤ ꯁꯨꯈꯪ ꯈꯪꯗꯦ꯫ ꯃꯆꯥꯅꯨꯄꯥ ꯑꯇꯣꯝꯕꯗꯨꯅ ꯑꯗꯨ ꯍꯦꯛ ꯇꯝꯃꯛꯄꯒ ꯃꯨꯛꯇꯥꯁꯅꯥꯗꯤ ꯁꯥꯎꯕꯅ ꯄ꯭ꯔꯤꯊꯤꯕꯤ ꯅꯤꯛꯀꯦ ꯍꯥꯏꯔꯛꯀꯗꯧꯔꯦ꯫ ꯁꯦꯜ ꯅꯨꯡ ꯄꯥꯏꯕꯒꯤ ꯍꯧꯅꯕꯤꯔꯥ? ꯃꯤ ꯑꯃꯅ ꯃꯈꯣꯏꯒꯤ ꯃꯊꯛꯇ ꯁꯤꯟꯅꯔꯛꯄ ꯑꯣꯏꯅ ꯍꯦꯛꯇ ꯎꯈꯤꯕꯅꯤ꯫ ꯅꯅꯥꯗꯣ ꯇꯥꯗ꯭ꯔꯣ ꯑꯩꯅ ꯍꯪꯉꯤꯁꯦ, ꯑꯇꯣꯝꯕ? ꯋꯥꯔꯤꯗꯨ ꯂꯤꯅꯦꯅ ꯂꯤꯔꯗꯤ ꯁꯦꯡꯅ ꯂꯤꯌꯨꯅꯦ꯫ ꯁꯦꯡꯉꯦ, ꯑꯩꯅ ꯋꯥꯔ ꯇꯧꯔꯝꯕꯅꯤ꯫ ꯑꯗꯨꯒ ꯑꯩꯅ ꯍꯥꯏꯁꯨ ꯍꯥꯏꯗꯣꯛꯇꯅ ꯇꯥꯝꯅꯥꯅ ꯁꯤꯗ ꯂꯥꯛꯑꯒ ꯑꯩꯉꯣꯟꯗ ꯆꯩꯔꯝꯃꯤ, ꯑꯩꯅ ꯄꯥꯕꯨꯡꯗ ꯄꯥꯎ ꯇꯝꯊꯣꯛꯏ ꯀꯥꯏꯅ꯫ ꯃꯥꯅ ꯃꯔꯝ ꯆꯠꯂꯨꯗꯕꯗꯣ ꯄꯥꯕꯨꯡꯗ ꯌꯨꯝꯁꯤꯗ ꯇꯝꯂꯝꯃꯅꯤ ꯍꯥꯏꯗꯅ ꯂꯥꯛꯏꯅꯤ꯫ ꯏꯀꯥꯏꯕ ꯌꯥꯝ ꯈꯪꯗꯦ꯫ ꯊꯥꯖꯗꯅ ꯃꯥꯗꯤ ꯇꯧ ꯌꯥꯝ ꯉꯝꯃꯝꯃꯦ꯫ ꯀꯩ ꯍꯥꯏꯔꯝꯃꯤꯅꯣ ꯃꯥꯅ? ꯑꯃꯨꯛꯇ ꯌꯨꯝꯁꯤꯗ ꯆꯪꯉꯛꯇ꯭ꯔꯤꯕ ꯇꯥꯝꯅꯥꯅ ꯂꯥꯛꯇꯨꯅ ꯃꯆꯥꯅꯨꯄꯥꯗ ꯆꯩꯔꯝꯃꯤ ꯍꯥꯏꯅ ꯇꯝꯂꯛꯄꯗꯣ ꯊꯥꯖꯒꯗ꯭ꯔꯥ ꯊꯥꯖꯔꯣꯏꯗ꯭ꯔꯥ ꯋꯥꯈꯜ ꯈꯟꯐꯝ ꯈꯪꯗꯦ꯫ ꯑꯉꯛꯄ ꯊꯧꯗꯣꯛ ꯑꯃꯁꯨ ꯑꯣꯏꯔꯤꯕꯅꯤ, ꯑꯃꯨꯛꯇ ꯊꯣꯛꯈꯤꯗ꯭ꯔꯤꯕ꯫ ꯑꯗꯨꯛ ꯍꯥꯛꯅ ꯏꯃꯨꯡꯁꯤꯕꯨ ꯃꯥꯅ ꯎꯁꯤꯠ ꯊꯑꯣꯏꯗꯕꯗꯤ ꯍꯥꯏꯅꯃꯛꯁꯨ ꯈꯟꯈ꯭ꯔꯦ꯫ ꯅꯤꯡꯈꯣꯝꯕꯁꯨ ꯁꯥꯎꯔꯤꯕ ꯃꯄꯥꯗ ꯄꯦꯇ꯭ꯔꯣꯜ ꯖ꯭ꯔꯣ ꯖ꯭ꯔꯣ ꯍꯩꯖꯤꯜꯂꯤ꯫ ꯐꯤꯔꯦꯞꯄ ꯁꯣꯛꯄ ꯌꯥꯔꯣꯏ, ꯑꯩꯅ ꯃꯥꯒꯤ ꯊꯕꯛꯇ ꯌꯥꯎꯔꯛꯀꯅꯨ ꯁꯤꯅꯤꯗꯅ꯫ ꯃꯌꯥꯝ ꯆꯪꯉꯒ ꯐꯤꯔꯦꯞꯄ ꯁꯣꯛꯄ ꯌꯥꯔꯣꯏ, ꯃꯥꯒꯤ ꯀꯅꯥꯝ ꯂꯩꯇꯦꯅ ꯎꯁꯤꯠꯇꯕ ꯇꯧꯅꯨ ꯍꯥꯏꯔꯝꯃꯤ꯫ ꯉꯁꯤ ꯐꯥꯎꯗ ꯃꯤꯅ ꯋꯥ ꯃꯊꯛ ꯊꯪꯉꯒ ꯉꯥꯡꯉꯛꯇ꯭ꯔꯤꯕ ꯃꯤꯁꯛꯅꯤ꯫ ꯁꯤꯗꯤ ꯄꯥꯕꯨꯡꯅꯁꯨ ꯋꯥ ꯑꯃ ꯍꯥꯏꯍꯟꯅꯤꯡꯉꯤ꯫ ꯑꯐꯕ ꯁꯥꯗꯨꯅ, ꯃꯥꯅ ꯏꯃꯨꯡꯁꯦ ꯀꯩ ꯑꯣꯏꯅ ꯎꯕꯅꯣ? ꯐꯠꯇꯅ ꯇꯧꯔꯝꯃꯒ ꯑꯩꯅ ꯎꯁꯤꯟꯅꯗꯅ ꯆꯠꯈꯤꯕꯗꯨꯔꯥ ꯃꯥꯅ ꯄꯥꯝꯃꯤꯁꯦ? ꯃꯨꯛꯇꯥꯁꯅꯥ ꯃꯆꯥꯗ ꯆꯤꯡꯅꯕ ꯈꯣꯟꯐꯝꯗ ꯍꯥꯟꯅꯒꯤ ꯑꯁꯥꯎꯕ ꯆꯥꯡꯗꯨꯗꯒꯤ ꯅꯦꯝꯊꯔꯛꯂꯒ, ꯅꯪꯁꯨ ꯑꯩꯅ ꯆꯞ ꯆꯥꯅ ꯃꯨꯟꯅ ꯈꯪꯕ ꯃꯤꯅꯤ꯫ ꯅꯪꯅ ꯊꯨꯝ ꯃꯣꯔꯣꯛ ꯍꯦꯟꯖꯤꯟꯕꯗꯤ ꯅꯠꯇꯦꯀꯣ? ꯑꯃꯨꯛꯁꯨ, ꯅꯪꯅ ꯇꯥꯝꯅꯥꯗ ꯌꯦꯡꯕ ꯃꯤꯠꯌꯦꯡ ꯑꯗꯨ ꯑꯩꯅ ꯎꯔꯣꯏ ꯍꯥꯏꯅ ꯈꯟꯕ꯭ꯔꯥ? ꯅꯌꯥꯝꯕꯁꯤ ꯍꯥꯠꯂꯁꯤ ꯍꯥꯏꯕ꯭ꯔꯣ? ꯅꯌꯥꯝꯕꯅ ꯄꯥꯝꯃꯤꯕ ꯅꯨꯄꯤꯁꯤꯗ ꯅꯪꯅ ꯈꯜꯂꯤꯕ ꯋꯥꯈꯜ ꯑꯩ ꯈꯪꯉꯝꯃꯣꯏ ꯍꯥꯏꯅ ꯈꯟꯕ꯭ꯔꯥ, ꯑꯇꯣꯝꯕ? ꯃꯨꯛꯇꯥꯁꯅꯥ ꯃꯇꯥꯡꯁꯤꯗ ꯈꯨꯗꯣꯡꯆꯥꯕꯁꯨ ꯂꯧꯗꯨꯅ ꯃꯆꯥꯅꯨꯄꯥꯕꯨ ꯋꯥꯔꯛꯄ ꯃꯥꯟꯕ ꯃꯑꯣꯡꯗꯁꯨ ꯍꯥꯏ, ꯈꯣꯟꯖꯦꯜꯗꯨꯁꯨ ꯏꯪꯊꯔꯛꯏ꯫ ꯑꯇꯣꯝꯕ, ꯑꯣꯏꯅꯔꯤꯕ ꯐꯤꯕꯝꯁꯤꯗ ꯅꯌꯥꯝꯕꯅ ꯅꯪꯒꯤ ꯋꯥꯈꯜ ꯑꯗꯣ ꯈꯪꯂꯕꯗꯤ ꯀꯩꯅꯣ ꯃꯥꯅ ꯑꯣꯏꯒꯗꯧꯔꯤꯕ? ꯅꯪꯒꯤꯗꯃꯛꯁꯨ ꯋꯥꯔꯒ ꯂꯥꯛꯄꯅꯤ, ꯅꯪꯒꯤꯗꯃꯛꯁꯨ ꯍꯣꯠꯅꯔꯒ ꯂꯥꯛꯄꯅꯤ꯫ ꯅꯪ ꯅꯌꯥꯝꯕꯁꯤ ꯅꯨꯡꯁꯤꯗꯕ꯭ꯔꯥ? ꯅꯪ ꯅꯌꯥꯝꯕꯒꯤ ꯈꯖꯤꯛꯇꯐꯥꯎ ꯈꯟꯗꯕ꯭ꯔꯥ? ꯃꯌꯥꯝꯕꯒꯤ ꯃꯤꯅꯨꯡꯁꯤꯒꯤ ꯆꯥꯡ ꯑꯣꯟꯅꯕ ꯈꯨꯠꯂꯥꯏ ꯅꯤꯡꯈꯣꯝꯕꯒꯤ ꯃꯐꯝꯗ ꯂꯩꯇꯦ꯫ ꯃꯄꯥꯗ ꯄꯥꯎꯈꯨꯝ ꯄꯤꯕ ꯉꯝꯈꯤꯗ꯭ꯔꯦ꯫ ꯃꯌꯥꯝꯕꯕꯨ ꯅꯨꯡꯁꯤꯕꯒꯤ ꯃꯃꯤ ꯃꯃꯤꯠ ꯑꯅꯤꯗꯨꯅ ꯏꯁꯦꯡ ꯁꯦꯡꯅ ꯇꯥꯔꯤ꯫ ꯃꯥꯒꯤ ꯑꯔꯣꯟꯕ ꯋꯥꯈꯜ ꯈꯪꯂꯛꯄꯗ ꯃꯌꯥꯝꯕꯅ ꯑꯣꯏꯒꯗꯕ ꯐꯤꯕꯝꯗꯨꯁꯨ ꯃꯥꯅ ꯃꯨꯟꯅ ꯈꯪꯏ꯫ ꯑꯗꯨꯕꯨ ꯃꯥꯁꯨ ꯋꯥꯈꯜ ꯍꯣꯡꯉꯨ, ꯃꯥꯕꯨ ꯌꯦꯡꯅꯤꯡꯒꯅꯨ, ꯄꯥꯝꯂꯛꯀꯅꯨ ꯍꯥꯏꯅ ꯆꯩꯕ ꯉꯥꯡꯕꯗ ꯂꯧꯕ ꯉꯝꯗ꯭ꯔꯦ꯫ ꯃꯁꯥꯅ ꯃꯁꯥ ꯋꯥꯔꯛꯆꯕ ꯉꯝꯗ꯭ꯔꯦ꯫ ꯃꯆꯤꯟ ꯃꯅꯥꯎ ꯑꯅꯤꯃꯛꯇꯣ ꯑꯃꯅ ꯑꯃ ꯈꯟꯅꯕ, ꯅꯨꯡꯁꯤꯅꯕꯗꯒꯤ ꯍꯦꯟꯗꯣꯛꯇꯨꯅ ꯋꯥꯈꯜꯁꯨ ꯆꯥꯟꯅꯔꯨꯔꯦ ꯑꯄꯥꯝ ꯅꯨꯡꯁꯤꯒꯤ ꯃꯇꯥꯡꯗ꯫ ꯃꯈꯥ ꯇꯥꯅ ꯃꯨꯛꯇꯥꯁꯅꯥꯅ, "ꯅꯪꯒꯤ ꯄꯨꯛꯅꯤꯡꯗ ꯂꯦꯞꯄ ꯑꯔꯦꯞꯄ ꯏꯄꯥꯕꯨ ꯈꯪꯍꯜꯂꯨ꯫ ꯅꯅꯦꯍꯣꯏ ꯆꯠꯂꯨꯕꯗꯨꯁꯨ ꯏꯆꯝ ꯆꯝꯅ ꯋꯥꯔꯤ ꯋꯥꯇꯥꯏ ꯁꯥꯟꯅꯕ ꯆꯠꯂꯨꯕꯅꯤ꯫ ꯃꯃꯥꯡ ꯃꯃꯥꯡ ꯍꯥꯛꯇꯛꯀꯨꯝ ꯄꯤꯕꯥꯍꯣꯏꯅ ꯁꯨꯇꯤ ꯊꯣꯛꯂꯛꯄꯒꯤ ꯑꯩꯅꯁꯨ ꯀꯥ ꯍꯦꯟꯕ ꯋꯥꯔꯤ ꯁꯥꯔꯨꯅꯨ ꯍꯥꯏꯅ ꯈꯥꯝꯕꯅꯤ꯫ ꯅꯌꯥꯝꯕꯒꯤ ꯃꯇꯧꯁꯤꯗ ꯃꯥꯒꯤ ꯋꯥꯈꯜꯅ ꯈꯖꯤꯛꯇꯪ ꯅꯨꯡꯉꯥꯏꯖꯅꯕ ꯏꯃꯨꯡꯗꯨꯒꯤ ꯃꯤꯑꯣꯏꯁꯤꯡ, ꯑꯍꯜꯁꯤꯡ ꯑꯗꯣ ꯃꯇꯧ ꯌꯦꯡꯊꯣꯛꯍꯜꯂꯨꯕꯅꯤ꯫ ꯑꯇꯣꯝꯕ, ꯅꯌꯥꯝꯕꯒꯤ ꯈꯜꯂꯒ ꯑꯩ ꯃꯧ ꯍꯥꯏꯕ ꯆꯠꯅꯤꯡꯏ꯫ ꯑꯗꯨꯕꯨ ꯅꯪꯒꯤ ꯋꯥꯈꯜꯗꯨꯅ ꯍꯣꯡꯗꯣꯛꯄ ꯉꯝꯗ꯭ꯔꯕꯗꯤ ꯌꯨꯝꯁꯤꯗ ꯇꯥꯝꯅꯥꯅ ꯃꯧ ꯑꯣꯏꯍꯟꯅꯤꯡꯗꯦ꯫ ꯅꯈꯣꯏ ꯑꯅꯤꯃꯛꯀꯤ ꯇꯣꯉꯥꯟꯕ ꯃꯇꯤꯛ ꯆꯥꯕ ꯏꯃꯧ ꯏꯄꯥꯅ ꯊꯤꯅꯤꯡꯏ꯫ ꯅꯨꯄꯤ ꯑꯃꯒꯤ ꯍꯥꯛꯇꯛꯇ ꯅꯆꯤꯟ ꯅꯅꯥꯎꯒꯤ ꯃꯔꯛꯇ ꯌꯦꯛꯅꯕꯒꯤ ꯁꯝꯕꯜ ꯈꯥꯛꯈꯤꯕ ꯏꯄꯥꯅ ꯄꯥꯝꯗꯦ꯫ ꯑꯩ ꯌꯨꯝꯗ ꯊꯨꯅ ꯍꯜꯂꯛꯀꯅꯤ꯫ ꯅꯪꯒ ꯋꯥꯔꯤ ꯁꯥꯟꯅꯒꯅꯤꯀꯣ, ꯋꯥꯈꯜ ꯃꯨꯟꯅ ꯈꯜꯂꯝꯃꯨ꯫" ꯍꯥꯏꯔꯝꯂꯒ ꯃꯨꯛꯇꯥꯁꯅꯥ ꯀꯣꯜ ꯀꯛꯈ꯭ꯔꯦ꯫ ꯅꯤꯡꯈꯣꯝꯕꯁꯨ ꯇꯧꯐꯝ ꯈꯪꯗ ꯁꯣꯐꯥꯗꯨꯗ ꯒꯤꯠ ꯐꯝꯊꯩ꯫ ꯂꯥꯏꯕꯛꯇ ꯃꯈꯨꯠꯅ ꯀꯟꯅ ꯀꯟꯅ ꯅꯝꯈ꯭ꯔꯦ꯫ ꯃꯀꯣꯛ ꯆꯤꯛꯂꯕ꯭ꯔꯥ? ꯃꯀꯣꯛ ꯉꯥꯎꯔꯕ꯭ꯔꯥ? ꯃꯥꯅ ꯈꯜꯂꯤꯕ ꯐꯠꯇꯕ, ꯈꯜꯂꯣꯏꯗꯕ ꯋꯥꯈꯜ ꯑꯗꯨꯅ ꯃꯥꯕꯨ ꯑꯣꯠꯂꯤ꯫ ꯑꯍꯤꯡ ꯀꯌꯥ ꯇꯨꯝꯗꯦ, ꯑꯌꯨꯛ ꯅꯨꯡꯊꯤꯜ ꯀꯌꯥꯁꯨ ꯑꯣꯠꯈ꯭ꯔꯦ꯫ ꯑꯄꯥꯝ ꯅꯨꯡꯁꯤ ꯅꯪꯗꯤ ꯍꯨꯅꯤ꯫ ꯋꯥꯈꯜ ꯑꯃꯕꯨ ꯐꯠꯇꯕ ꯀꯌꯥꯅ ꯋꯥꯍꯟꯈꯤ꯫ ꯊꯃꯣꯏ ꯑꯃꯕꯨ ꯇꯠꯇꯅ ꯆꯩꯅꯥ ꯍꯥꯞꯈꯤ꯫ ꯈꯜꯂꯤꯕꯅꯤ ꯅꯤꯡꯈꯣꯝꯕ ꯃꯥꯁꯨ꯫ ꯇꯥꯝꯅꯥ, ꯅꯪꯅ ꯑꯩꯕꯨ ꯅꯨꯡꯁꯤꯔꯝꯂꯕꯗꯤ ꯑꯩ ꯐꯠꯇꯕ ꯋꯥꯈꯜ ꯈꯜꯂꯝꯃꯣꯏꯀꯣ꯫ ꯇꯥꯃꯣ, ꯀꯩꯒꯤꯅꯣ ꯑꯩꯈꯣꯏ ꯑꯅꯤꯅ ꯋꯥꯈꯜ ꯃꯥꯟꯅꯔꯝꯃꯤꯁꯦ? ꯋꯥꯈꯜ ꯃꯥꯟꯅꯔꯝꯕꯗꯨꯅ ꯅꯨꯡꯁꯤ ꯂꯥꯟꯐꯝꯗ ꯂꯣꯟꯅ ꯑꯩ ꯆꯪꯂꯨꯔꯦ꯫ ꯄꯥꯎꯗꯤ ꯆꯪꯈꯣꯟꯕꯒꯤ ꯅꯥꯀꯣꯡꯁꯨ ꯌꯧꯔꯝꯂꯅꯤ꯫ ꯄꯨꯡꯈꯥꯏꯃꯨꯛꯀꯤ ꯃꯇꯨꯡ ꯒꯥꯔꯤꯗꯨ ꯅꯨꯡꯁꯤꯠꯀꯤ ꯃꯥꯡ ꯊꯥꯗꯨꯅ ꯊꯧꯖꯤꯜꯂꯛꯏ꯫ ꯁꯨꯃꯥꯡꯗ ꯒꯥꯔꯤ ꯈꯥꯝꯂꯝꯂꯒ ꯃꯥꯡꯒꯣꯜꯗ ꯐꯤꯡꯅ ꯀꯥꯈꯠꯂꯛꯏ꯫ ꯅꯤꯡꯈꯣꯝꯕꯁꯨ ꯍꯧꯖꯤꯛꯐꯥꯎ ꯃꯁꯥ ꯂꯦꯡꯉꯝꯗ꯭ꯔꯤ꯫ ꯃꯌꯥꯝꯕꯒꯤ ꯐꯤꯕꯝꯗꯨꯗ ꯐꯨꯛ ꯍꯧꯒꯠꯂꯛꯏ꯫ ꯆꯪꯈꯣꯟꯕ ꯃꯅꯥꯎꯄꯥꯒꯤ ꯉꯛꯁꯝꯒꯤ ꯐꯨꯔꯤꯠ ꯈꯪꯄꯥꯏ ꯄꯥꯏꯁꯤꯜꯂꯒ, "ꯉꯔꯥꯡꯒꯤ ꯊꯧꯗꯣꯛꯇꯨ ꯀꯩꯒꯤꯅꯣ ꯅꯪꯅ ꯄꯥꯕꯨꯡꯗ ꯇꯝꯃꯨꯏꯁꯦ?" ꯅꯤꯡꯈꯣꯝꯕ ꯃꯌꯥꯝꯕꯗ ꯀꯤꯔꯨꯞ ꯇꯧꯔꯒ, "ꯇꯥꯃꯣ, ꯇꯥꯝꯅꯥꯅ ꯑꯩꯉꯣꯟꯗ ꯇꯥꯏꯅꯔꯝꯕꯩ ꯁꯥꯎꯕꯩ ꯄꯥꯕꯨꯡꯗ ꯍꯥꯏꯗꯣꯛꯇꯦ, ꯀꯅꯥꯅ ꯇꯝꯃꯛꯀꯦꯅ ꯍꯪꯈꯤꯕꯅꯤ꯫" ꯆꯪꯈꯣꯟꯕ ꯐꯠ ꯃꯅꯥꯎꯗꯨ ꯏꯟꯊꯣꯛꯂꯒ ꯃꯊꯥ ꯁꯥꯅ ꯁꯣꯐꯥꯗꯨꯗ ꯒꯤꯠ ꯐꯝꯈ꯭ꯔꯦ꯫ ꯇꯥꯝꯅꯥꯗ ꯃꯌꯥꯝꯅ ꯁꯣꯛꯀꯗꯕ ꯊꯧꯗꯣꯛ ꯑꯃꯠꯇꯁꯨ ꯊꯣꯛꯍꯟꯅꯤꯡꯗꯦ꯫ ꯏꯃꯨꯡ ꯃꯅꯨꯡ ꯈꯪꯅ ꯆꯥꯟꯅꯕ ꯑꯃꯠꯇꯅ ꯇꯥꯝꯅꯥꯕꯨ ꯂꯥꯟꯅ ꯎꯍꯟꯈꯤꯕ ꯆꯪꯈꯣꯟꯕꯅ ꯄꯥꯝꯗꯦ꯫ ꯃꯄꯥꯅ ꯋꯥꯔꯤꯗꯨ ꯈꯪꯈꯤꯕꯅ ꯀꯥ ꯍꯦꯟꯅ ꯇꯥꯝꯅꯥꯗ ꯌꯥꯅꯤꯡꯗꯕ ꯂꯩꯈꯤꯅꯤ ꯈꯜꯂꯨꯕꯗ ꯍꯥꯏꯐꯝ ꯇꯧꯐꯝ ꯈꯪꯈꯤꯗ꯭ꯔꯦ꯫ ꯆꯪꯈꯣꯟꯕ ꯁꯣꯔ ꯃꯄꯤ ꯑꯃ ꯍꯣꯜꯂꯒ ꯃꯅꯥꯎꯄꯥꯗ ꯑꯣꯟꯁꯤꯜꯂꯛꯇꯨꯅ ꯂꯨꯝꯂꯕ ꯋꯥꯔꯕ ꯈꯣꯟꯖꯦꯜꯗ, "ꯅꯤꯡꯈꯣꯝꯕ, ꯅꯪ ꯇꯥꯃꯣꯅ ꯋꯥꯔꯤꯁꯦ ꯈꯪꯗ꯭ꯔꯕ꯭ꯔꯥ? ꯀꯩꯒꯤꯅꯣ ꯅꯪꯅ ꯅꯆꯤꯟ ꯌꯥꯡꯉꯣꯏꯗꯦ ꯄꯥꯕꯨꯡꯗ? ꯑꯩꯅ ꯇꯥꯝꯅ ꯅꯨꯡꯁꯤ ꯈꯪꯅ ꯈꯪꯅ ꯀꯩꯒꯤꯅꯣ ꯅꯪꯅ ꯄꯥꯕꯨꯡꯗ ꯇꯥꯝꯅ ꯌꯥꯔꯣꯏꯗꯕ ꯋꯥꯗꯣ ꯇꯝꯃꯨꯔꯤꯗꯤ?" ꯃꯄꯤ ꯏꯔꯥ ꯊꯥꯡꯅ ꯆꯪꯈꯣꯟꯕ ꯃꯈꯨꯠ ꯈꯨꯆꯣꯏ ꯇꯔꯥꯗꯨꯅ ꯃꯃꯥꯏ ꯑꯃꯨꯛꯇꯪ ꯄꯨꯂꯞ ꯅꯥꯟꯊꯩ꯫ ꯃꯅꯥꯎꯄꯥꯗ ꯅꯨꯡꯁꯤꯅ ꯌꯦꯡꯂꯒ, "ꯃꯥꯂꯦꯝꯁꯤꯗ ꯑꯩꯅ ꯈ꯭ꯋꯥꯏꯗꯒꯤ ꯋꯥꯖꯕꯁꯦ ꯅꯪ, ꯄꯥꯕꯨꯡ ꯑꯅꯤꯁꯤꯒꯤꯅꯤ꯫ ꯁꯤꯒꯤ ꯃꯊꯪꯗ ꯀꯅꯥꯅꯣ ꯈꯪꯕ꯭ꯔꯥ? ꯇꯥꯝꯅꯥꯅꯤ꯫ ꯄꯥꯕꯨꯡ ꯑꯃꯗꯤ ꯑꯩꯒꯤ ꯁꯥꯒꯩꯅ ꯃꯉꯣꯟꯗ ꯃꯩꯁꯥ ꯍꯥꯞꯄꯤꯈꯤꯕ ꯑꯩ ꯄꯥꯝꯗꯦ꯫ ꯃꯥꯒꯤ ꯃꯀꯣꯛ ꯃꯆꯥꯗꯨꯅ ꯂꯨꯝꯂꯕ, ꯄꯨꯕ ꯊꯥꯡꯕ ꯉꯝꯂꯣꯏꯗꯕ ꯋꯥꯈꯜ ꯈꯟꯈꯤꯗ꯭ꯔꯥ ꯍꯥꯏꯅ ꯇꯥꯃꯣ ꯄꯣꯊꯥꯕꯁꯨ ꯌꯥꯗꯕꯅꯤ꯫ ꯉꯁꯤ ꯐꯥꯎꯗ ꯃꯥꯒꯤꯗꯃꯛ ꯈꯜꯂꯒ ꯑꯩ ꯃꯤꯠ ꯇꯥꯡꯂꯒ ꯂꯥꯛꯄꯅꯤ꯫ ꯀꯩꯒꯤꯅꯣ ꯅꯪꯅ ꯅꯆꯤꯟ ꯌꯥꯡꯉꯣꯏꯗꯨꯕꯣ?" ꯍꯥꯏꯔꯒ ꯆꯪꯈꯣꯟꯕ ꯑꯃꯨꯛꯁꯨ ꯇꯧꯐꯝ ꯈꯪꯗꯅ ꯃꯁꯥꯗꯨ ꯄꯣꯊꯥꯐꯝ ꯏꯔꯩ ꯂꯩꯇ ꯀꯣꯏꯂꯩ ꯂꯩꯗꯨꯅ ꯈꯥꯡꯉꯤ꯫ ꯅꯤꯡꯈꯣꯝꯕ ꯃꯌꯥꯝꯕꯒꯤ ꯃꯇꯧꯗ ꯅꯨꯡꯁꯥ ꯊꯤꯔꯦ꯫ ꯑꯄꯥꯝ ꯅꯨꯡꯁꯤꯒꯤ ꯏꯍꯨꯜꯁꯦ ꯃꯥꯒꯤ ꯃꯥꯒꯤ ꯇꯣꯉꯥꯟꯕ ꯎꯠꯊꯣꯛꯄ ꯍꯩꯕ ꯑꯃꯃꯝꯅ ꯎꯠꯊꯣꯛꯂꯤ꯫ ꯆꯪꯈꯣꯟꯕꯅ ꯇꯥꯝꯅꯥꯅ ꯂꯣꯟꯅ ꯅꯨꯡꯁꯤꯕ ꯃꯤꯁꯛ ꯀꯨꯞꯁꯤꯟꯗꯨꯅ ꯇꯥꯝꯅꯥꯅ ꯃꯥꯕꯨ ꯂꯣꯏꯅꯅꯤꯡꯗꯕ ꯂꯣꯠꯁꯤꯜꯂꯒ ꯃꯥꯒꯤ ꯑꯣꯏꯅꯕ ꯍꯣꯠꯅꯕ꯫ ꯅꯤꯡꯈꯣꯝꯕꯅ ꯚꯤꯂꯦꯟ ꯇꯥꯏꯞꯇ ꯅꯝꯗꯨꯅ ꯂꯥꯛꯀꯦ ꯐꯣꯏꯒꯦ ꯍꯥꯏꯕ꯫ ꯑꯗꯨꯒ ꯐꯤꯔꯦꯞꯄꯅ ꯇꯥꯝꯅꯥꯒꯤ ꯏꯍꯨꯜ ꯈꯪꯅ ꯁꯨꯝꯈꯤꯕ꯫ "ꯇꯥꯃꯣ, ꯑꯩ ꯈꯟꯊꯍꯧꯗ꯭ꯔꯦ꯫ ꯃꯥꯅ ꯌꯨꯝꯗ ꯂꯥꯛꯑꯒ ꯑꯩꯉꯣꯟꯗ ꯉꯥꯡꯉꯝꯕꯗꯨꯗ ꯑꯩꯅ ꯁꯥꯎꯅꯤꯡꯉꯨꯕꯅꯤ꯫ ꯑꯩ ꯇꯥꯃꯣꯕꯨꯗꯤ ꯅꯨꯡꯁꯤ, ꯄꯥꯕꯨꯡꯁꯨ ꯅꯨꯡꯁꯤ꯫" ꯆꯪꯈꯣꯟꯕ ꯊꯕꯥꯛꯇꯨꯗ ꯃꯈꯨꯠꯅ ꯄꯥꯏꯔꯒ ꯁꯣꯔ ꯐꯨꯏꯅ ꯍꯣꯟꯈꯤ꯫ ꯅꯤꯡꯈꯣꯝꯕ ꯐꯤꯕꯝꯗꯨꯗ ꯃꯌꯥꯝꯕꯒꯤ ꯄꯣꯀꯦꯠꯇ ꯀꯣꯏꯍꯨꯝ ꯍꯨꯝꯂꯒ ꯇꯣꯏꯅ ꯆꯥꯕ ꯇꯦꯕ꯭ꯂꯦꯠꯇꯣ ꯌꯥꯝꯅ ꯊꯨꯅ ꯂꯧꯊꯣꯛꯈ꯭ꯔꯦ꯫ ꯄ꯭ꯔꯞ ꯄ꯭ꯔꯞ ꯁ꯭ꯇ꯭ꯔꯤꯞ ꯑꯗꯨꯗꯒꯤ ꯑꯃ ꯂꯧꯊꯣꯛꯂꯒ ꯃꯌꯥꯝꯕꯗ ꯄꯤ꯫ ꯆꯪꯈꯣꯟꯕ ꯇꯦꯕ꯭ꯂꯦꯠ ꯑꯗꯣ ꯍꯦꯛ ꯆꯥꯈꯤꯕꯒ ꯊꯨꯅ ꯍꯧꯒꯠꯇꯨꯅ ꯏꯃꯨꯡ ꯆꯪꯁꯤꯟꯈꯤ ꯏꯁꯤꯡ ꯂꯧꯔꯨꯅꯕ꯫ ꯇꯥꯝꯅꯥꯗꯤ ꯆꯪꯈꯣꯟꯕ ꯅꯤꯡꯁꯤꯡꯕ ꯁꯪꯗꯦ꯫ ꯒꯥꯔꯤꯗꯨ ꯐꯤꯔꯦꯞꯄꯒꯤ ꯒꯦꯠꯇ ꯈꯥꯝꯃꯝꯃꯒ ꯌꯥꯝꯅ ꯊꯨꯅ ꯃꯅꯨꯡꯗ ꯆꯪꯁꯤꯜꯂꯛꯂꯤꯕꯅꯤ꯫ ꯆꯪꯈꯣꯟꯕꯒꯤ ꯌꯨꯝꯗꯒꯤ ꯐꯤꯔꯦꯞꯄꯒꯤ ꯌꯨꯝ ꯌꯧꯔꯛꯈꯤꯕ ꯃꯤꯅꯤꯠ 10ꯕꯨ ꯐꯥꯔꯝꯂꯣꯏ꯫ ꯀꯥꯒꯤ ꯊꯣꯡꯗꯨ ꯃꯈꯨꯠ ꯑꯅꯤꯅ ꯊꯤꯜꯂꯒ, "ꯐꯤꯔꯦꯞꯄ! ꯐꯤꯔꯦꯞꯄ! ꯐꯤꯔꯦꯞꯄ!" ꯇꯥꯕ꯭ꯔꯣ? ꯊꯣꯡ ꯍꯥꯡꯉꯣ꯫ ꯅꯨꯡꯊꯤꯜꯗ ꯊꯣꯡ ꯂꯣꯜꯂꯤꯁꯦ ꯀꯩꯒꯤꯅꯣ?" ꯑꯃꯨꯛꯁꯨ ꯍꯪꯈꯤꯕꯅꯤ ꯄꯥꯈꯠꯅ꯫ ꯑꯃꯨꯛꯀꯁꯨ ꯊꯤꯟꯒꯦ ꯇꯧꯕꯒ ꯊꯣꯡꯗꯨ ꯇꯞꯅ ꯍꯥꯡꯗꯣꯔꯛꯏ꯫ ꯍꯦꯛ ꯍꯥꯡꯗꯣꯔꯛꯄꯒ ꯐꯤꯔꯦꯞꯄꯗ ꯏꯄꯥꯏ ꯀꯥꯅ ꯌꯦꯡꯈꯤ꯫ ꯐꯤꯔꯦꯞꯄꯒꯤ ꯏꯪ ꯇꯞꯄ ꯂꯦꯞꯂꯝꯕ ꯐꯤꯕꯝ ꯑꯗꯨꯗ ꯇꯥꯅꯤꯛꯄ ꯏꯍꯨꯜ ꯃꯨꯛꯇꯨꯅ ꯃꯁꯥ ꯃꯇꯣꯝꯇ ꯐꯥꯊꯖꯩ꯫ ꯐꯤꯔꯦꯞꯄꯁꯨ ꯇꯥꯝꯅꯥꯒꯤ ꯄꯥꯈꯠꯆꯕ ꯃꯇꯧꯗ ꯅꯨꯡꯁꯤꯕꯁꯨ ꯍꯦꯜꯂꯛꯂꯦ꯫ ꯑꯦꯔꯣꯟꯗ ꯀꯩꯒꯤ ꯇꯝꯃꯨꯏꯅꯣ ꯍꯥꯏꯅ ꯍꯧꯖꯤꯛ ꯋꯥꯏꯗꯁꯨ ꯂꯥꯎꯅꯔꯒ ꯐꯣꯟ ꯊꯝꯅꯈꯤꯗ ꯉꯥꯏꯔꯤꯕꯅꯤ꯫ ꯑꯅꯤꯗꯨꯒꯤ ꯃꯃꯤꯠꯇꯨ ꯀꯔꯦꯟ ꯌꯥꯝꯅ ꯀꯟꯈ꯭ꯔ ꯃꯥꯜꯂꯤ꯫ ꯃꯉꯛ ꯐꯥꯎꯕ ꯆꯦꯞꯊꯣꯛꯄ ꯂꯩꯊꯣꯛꯄ ꯉꯝꯅꯗ ꯑꯃꯅ ꯑꯃꯗ ꯌꯦꯡꯅꯔꯤ꯫ ꯑꯗꯨꯕꯨꯗꯤ ꯑꯃꯅ ꯑꯃꯒꯤ ꯋꯥꯖꯕꯒꯤ ꯏꯍꯨꯜꯗꯣ ꯀꯥ ꯍꯦꯟꯅ ꯋꯥꯡꯃꯟꯈ꯭ꯔꯦ꯫ ꯐꯤꯔꯦꯞꯄꯒꯤ ꯑꯃꯟꯕ ꯊꯣꯡꯅꯥꯎꯗꯒꯤ ꯂꯤꯛꯅ ꯍꯨꯠꯆꯤꯜꯂꯛꯄ ꯃꯥꯂꯪꯕ ꯃꯥꯁꯨ ꯏꯄꯥꯏ ꯀꯥꯔꯤꯕꯤ ꯐꯤꯔꯦꯞꯄꯒꯤ ꯀꯥꯗ ꯊꯨꯡꯉꯛꯂꯤꯕꯤ ꯑꯁꯤꯕꯨ ꯐꯥꯊꯕꯤꯕ ꯑꯣꯏꯅ ꯇꯞꯅ ꯇꯞꯅ ꯁꯤꯠꯆꯤꯜꯂꯛꯇꯨꯅ ꯍꯥꯡꯆꯤꯠ ꯂꯥꯡꯍꯟꯕ ꯉꯝꯒꯅꯤ ꯍꯥꯏꯕꯗꯤ ꯊꯥꯖꯗꯦ꯫ ꯑꯗꯨꯕꯨ ꯑꯉꯝꯕ ꯅꯨꯡꯁꯤꯠꯇꯤ ꯄꯤꯔꯒꯦ ꯈꯜꯂꯤ ꯃꯥꯜꯂꯦ꯫ ꯆꯣꯛꯊꯗ ꯁꯤꯜꯂꯛꯏ꯫ ꯐꯤꯔꯦꯞꯄ ꯇꯞꯅ ꯃꯈꯨꯠ ꯇꯤꯡꯊꯣꯔꯛꯏ꯫ "ꯆꯪꯉꯣ꯫" ꯃꯈꯨꯠ ꯁꯝꯕꯒꯤ ꯃꯍꯨꯠꯇ ꯐꯤꯔꯦꯞꯄꯕꯨ ꯅꯨꯡꯁꯤꯅ ꯃꯄꯤ ꯏꯔꯥ ꯆꯦꯅ ꯌꯦꯡꯈꯤ꯫ ꯃꯌꯥꯝ ꯍꯨꯞꯆꯤꯜꯂꯛꯄ ꯃꯤꯀꯨꯞꯇꯨꯗ ꯃꯥꯅ ꯃꯈꯨꯠ ꯁꯝꯂꯨꯕ ꯉꯝꯈꯤꯗꯕ ꯅꯤꯡꯉꯝꯗꯕꯅ ꯊꯜꯂꯛꯏ꯫ ꯃꯥꯒꯤꯗꯃꯛ ꯋꯥ ꯉꯥꯡꯕ ꯅꯪꯈꯤꯗꯕ, ꯃꯁꯥ ꯃꯇꯣꯝꯇ ꯈꯣꯏꯁꯥꯎꯅꯩ꯫ ꯃꯌꯥꯝꯗ ꯃꯥ ꯁꯣꯛꯄ ꯌꯥꯔꯣꯏ ꯍꯥꯏꯕ ꯅꯪꯈꯤꯗꯕꯁꯨ ꯄꯦꯟꯗꯕꯅ ꯊꯜꯂꯛꯏ꯫ ꯏꯀꯥꯏꯕ ꯅꯪꯈꯤꯕꯅ ꯐꯤꯔꯦꯞꯄ ꯄꯤꯔꯥꯡꯅ ꯇꯥꯝꯅꯥꯒꯤ ꯃꯤꯠꯂꯨ ꯑꯅꯤꯗꯒꯤ ꯅꯥꯟꯊꯈ꯭ꯔꯦ꯫ ꯃꯇꯧ ꯑꯗꯨꯗꯕꯨ ꯀꯔꯝꯅ ꯅꯨꯡꯁꯤꯔꯣꯏꯗꯕ? ꯅꯨꯡꯁꯤꯃꯟꯈ꯭ꯔꯦ꯫ ꯅꯣꯛꯅꯤꯡꯕꯗꯤ ꯀꯌꯥ ꯐꯥꯎꯗ꯭ꯔꯦ ꯐꯤꯔꯦꯞꯄ꯫ ꯂꯨꯁꯤꯟꯅ ꯊꯨꯝꯅ ꯃꯁꯥꯗ ꯅꯨꯡꯁꯤꯕꯒꯤ ꯏꯍꯨꯜꯅ ꯏꯅꯧ ꯅꯧꯅ ꯄꯥꯜꯂꯤꯕꯅꯤ꯫ ꯇꯥꯝꯅꯥꯅ ꯄꯥꯈꯠꯂꯤꯕꯗꯣ ꯊꯦꯝꯖꯤꯟꯕꯤꯕ ꯑꯣꯏꯅ ꯋꯥꯅ ꯁꯨꯡꯗꯨꯅ ꯃꯆꯤꯟ ꯅꯥꯝꯃ ꯆꯤꯡꯂꯞ ꯅꯣꯛꯃꯤꯕ ꯁꯥꯈꯤ꯫ "ꯀꯩꯒꯤ ꯄꯥꯈꯠꯂꯤꯅꯣ? ꯑꯩ ꯀꯩꯁꯨ ꯇꯧꯗꯦ꯫ ꯅꯪꯅ ꯂꯦꯡꯉꯝꯒꯅꯨ ꯍꯥꯏꯕꯒꯤ ꯑꯩ ꯀꯥꯗꯒꯤ ꯍꯦꯟꯗꯣꯛꯇ꯭ꯔꯤꯁꯤꯅꯤ꯫ ꯑꯩ ꯂꯝ ꯍꯦꯟꯗꯨꯅ ꯅꯪꯕꯨ ꯉꯥꯏꯔꯤꯕꯅꯤ ꯇꯥꯝꯅꯥ꯫" ꯇꯥꯝꯅꯥ ꯈꯣꯟꯖꯦꯜ ꯅꯤꯛꯇꯨꯅ, "ꯄꯨꯝꯅꯃꯛꯅ ꯅꯪꯉꯣꯟ ꯇꯥꯏꯅꯔꯒ ꯑꯩꯅ ꯀꯃꯥꯏꯅ ꯄꯥꯈꯠꯂꯣꯏꯗꯣꯏꯅꯣ? ꯅꯪꯅ ꯑꯩꯒꯤꯗꯃꯛ ꯃꯌꯥꯝꯒꯤ ꯃꯤꯆꯩ ꯇꯥꯔꯨꯔꯒ ꯏꯃꯥꯡꯁꯤꯗ ꯄꯨꯝꯅꯃꯛ ꯂꯣꯠꯁꯤꯜꯂꯒ ꯀꯩꯁꯨ ꯇꯧꯗꯦ ꯍꯥꯏꯕꯗ ꯑꯩꯅ ꯀꯩꯁꯨ ꯅꯥꯆꯨꯡꯗꯅ ꯂꯩꯕ ꯉꯝꯅꯤ ꯈꯜꯂꯤꯕ꯭ꯔꯥ? ꯏꯁꯦꯡ ꯁꯦꯡꯅ ꯊꯃꯣꯏꯗ ꯇꯥꯕ ꯃꯃꯤ ꯏꯃꯥꯡꯗ ꯎꯠꯂꯨ꯫ ꯑꯩꯅ ꯅꯨꯡꯉꯥꯏꯈꯤꯔꯣꯏ, ꯋꯥꯈꯤꯅꯤ ꯍꯥꯏꯕꯒꯤ ꯅꯪꯒꯤ ꯅꯨꯡꯉꯥꯏꯇꯕ ꯄꯨꯝꯅꯃꯛ ꯂꯣꯠꯁꯤꯟꯈꯤꯅꯨ꯫ ꯑꯗꯨꯅ ꯍꯦꯟꯅ ꯑꯩ ꯌꯦꯡꯕ ꯉꯝꯗꯦ꯫" ꯊꯧꯅ ꯍꯛꯆꯤꯟꯅ ꯃꯤꯠ ꯆꯥꯟꯅꯔꯝꯕꯗꯩ ꯈꯤꯇꯪ ꯃꯣꯟꯊꯔꯛꯏ꯫ ꯃꯃꯤꯠ ꯉꯥꯡꯇꯛ ꯐꯤꯔꯦꯞꯄꯗ ꯃꯥꯒꯤ ꯂꯣꯠꯁꯤꯟꯗꯨꯅ ꯊꯝꯖꯔꯛꯄ ꯆꯩꯅꯥ ꯃꯈꯜ ꯑꯃꯁꯨ ꯇꯤꯡꯊꯣꯛꯇꯨꯅ ꯈꯪꯍꯜꯂꯛꯂꯦ꯫ "ꯐꯤꯔꯦꯞꯄ, ꯇꯥꯏꯕꯪꯁꯤꯗ ꯏꯍꯥꯟ ꯍꯥꯟꯅ ꯑꯩꯅ ꯈꯣꯡꯗꯥꯔꯛꯄꯗ ꯑꯩꯉꯣꯟꯗ ꯅꯨꯡꯁꯤꯕ ꯀꯩꯅꯣ ꯍꯥꯏꯅ ꯇꯝꯕꯤꯈꯤꯕꯁꯦ ꯄꯥꯕꯨꯡ ꯏꯃꯥꯅꯤ꯫ ꯄꯥꯕꯨꯡꯅ ꯇꯥꯏꯕꯪ ꯊꯥꯗꯣꯛꯈꯤꯕꯗ ꯏꯃꯥꯗꯤ ꯏꯁꯣꯔ ꯅꯪꯅ ꯄꯨꯕꯤꯈꯤꯅꯨ ꯍꯥꯏꯅ ꯂꯣꯟꯅ ꯃꯤꯠ ꯆꯦꯠꯅ ꯎꯏꯁꯤꯟꯗꯨꯅ ꯈꯨꯔꯨꯝꯈꯤ ꯅꯨꯃꯤꯗꯥꯡ ꯈꯨꯗꯤꯡ꯫ ꯑꯗꯨꯕꯨ ꯏꯁꯣꯔꯅ ꯑꯩꯉꯣꯟꯗ ꯆꯥꯡꯌꯦꯡ ꯇꯧꯕꯤꯈꯤ ꯃꯥꯜꯂꯦ꯫ ꯑꯩꯁꯦ ꯀꯌꯥꯝ ꯀꯟꯕ ꯀꯟꯗꯕ ꯌꯦꯡꯅꯤꯡꯈꯤ ꯃꯥꯜꯂꯦ꯫ ꯆꯥꯡꯌꯦꯡ ꯃꯈꯜ ꯃꯈꯜꯅꯤ ꯑꯩꯅ ꯐꯪꯈꯤꯕ꯫ ꯏꯃꯥꯁꯨ ꯑꯩꯕꯨ ꯅꯨꯡꯁꯤꯕ ꯉꯝꯃꯣꯏ ꯍꯥꯏꯅ ꯃꯥꯒꯤ ꯇꯨꯡꯒꯤ ꯈꯜꯂꯒ ꯑꯩꯕꯨ ꯍꯨꯟꯗꯣꯛꯇꯨꯅ ꯑꯇꯣꯞꯄꯗ ꯃꯌꯨꯝ ꯄꯥꯟꯈꯤꯕꯅꯤ꯫ ꯈ꯭ꯋꯥꯏꯗꯒꯤ ꯂꯥꯞꯅꯕ ꯉꯝꯂꯣꯏ ꯍꯥꯏꯅ ꯀꯤꯖꯕ, ꯄꯨꯡꯈꯥꯏ ꯑꯃ ꯃꯤꯠꯃꯥꯡꯗꯒꯤ ꯎꯔꯛꯇꯕꯗ ꯀꯣꯏꯍꯪ ꯍꯪꯖꯕ, ꯃꯤꯁꯛꯇꯨꯅ ꯑꯩꯕꯨ ꯍꯨꯟꯗꯣꯛꯂꯝꯕ ꯃꯤꯀꯨꯞꯇ ꯃꯌꯥꯝꯗꯁꯨ ꯏꯃꯥ ꯂꯧꯔꯨꯁꯤ ꯍꯥꯏꯕ ꯉꯝꯈꯤꯗꯦ꯫ ꯃꯥꯗꯤ ꯁꯤꯈ꯭ꯔꯕꯅꯤ, ꯑꯃꯨꯛ ꯍꯟꯅ ꯄꯟꯕ ꯌꯥꯔꯣꯏ ꯍꯥꯏꯅ ꯄꯥꯕꯨꯡꯆꯧ ꯏꯃꯥꯆꯧꯒꯅ ꯑꯩꯉꯣꯟꯗ ꯑꯀꯟꯕ ꯌꯥꯊꯪ ꯄꯤꯈꯤ꯫ ꯃꯆꯥꯒꯤ ꯈꯟꯗ ꯃꯌꯨꯝ ꯄꯥꯟꯈꯤ ꯍꯥꯏꯅ ꯃꯌꯥꯝꯗ ꯃꯥꯒꯤ ꯃꯤꯡꯐꯥꯎ ꯄꯟꯕ ꯌꯥꯈꯤꯗꯕꯅ ꯑꯩꯅꯁꯨ ꯏꯃꯥꯕꯨ ꯏꯆꯤꯜꯁꯤꯅ ꯁꯣꯟꯕ ꯀꯤꯈꯤ꯫ ꯃꯇꯝꯗꯨꯗ ꯑꯩꯅ ꯄꯥꯕꯨꯡꯒ ꯊꯥꯔꯒ ꯑꯅꯤꯔꯛ ꯁꯨꯕ ꯑꯣꯏꯅ ꯅꯨꯡꯁꯤꯕ ꯃꯤꯁꯛ ꯀꯥꯏꯅꯈꯤꯕꯒꯤ ꯂꯣꯠꯁꯤꯜꯂꯒ ꯐꯨꯝꯖꯤꯜꯂꯒ ꯈꯥꯡꯉꯛꯄ ꯑꯋꯥꯕ ꯃꯌꯥꯝꯗꯣ ꯇꯝꯊꯣꯛꯄꯗ ꯈꯥꯡꯈꯤꯕ ꯆꯩꯅꯥꯗꯣ ꯌꯧꯅ ꯂꯤꯕꯁꯨ ꯍꯩꯔꯣꯏ꯫ ꯍꯧꯖꯤꯛꯅ ꯅꯪꯒ ꯑꯃꯨꯛꯁꯨ ꯂꯥꯞꯅꯔꯒ ꯑꯩ ꯅꯨꯡꯁꯤꯕ ꯃꯤꯁꯛ ꯀꯥꯏꯅꯈꯤꯕꯒꯤ ꯑꯋꯥꯕ ꯆꯩꯅꯥ ꯅꯧꯍꯧꯅꯅ ꯈꯥꯡꯕꯁꯨ ꯀꯤꯖꯩ꯫ ꯑꯩ ꯅꯪꯅ ꯑꯩꯒꯤ ꯄꯨꯟꯁꯤꯗꯒꯤ ꯃꯥꯡꯈꯤꯅꯤ ꯍꯥꯏꯅ ꯌꯥꯝ ꯄꯥꯈꯠꯂꯦ꯫ ꯁꯤꯇ ꯈꯟꯕꯗ ꯍꯧꯈꯤꯕ ꯆꯩꯅꯥ ꯃꯌꯥꯝꯗꯣ ꯏꯁꯥꯗ ꯅꯧꯍꯧꯅꯅ ꯁꯥꯐꯣꯡꯕꯁꯨ ꯍꯧꯔꯛꯏ꯫ ꯁꯤ ꯍꯥꯏꯗꯨꯅ ꯀꯞꯈꯤ꯫ ꯐꯤꯔꯦꯞꯄ ꯅꯨꯡꯁꯤꯅ ꯌꯦꯡꯂꯝꯕꯗꯩ ꯃꯄꯤꯗꯨ ꯆꯪꯁꯤꯜꯂꯒ ꯇꯩꯊꯣꯛꯄꯤꯔꯛꯏ꯫ ꯇꯥꯝꯅꯥꯒꯤ ꯉꯛꯁꯝꯗ ꯃꯈꯨꯠ ꯑꯅꯤꯃꯛꯇꯨꯅ ꯀꯣꯝꯅ ꯄꯥꯏꯔꯒ ꯄꯤꯛꯇꯛꯄ ꯃꯃꯥꯏꯗꯣ ꯏꯟꯈꯠꯇꯨꯅ ꯏꯆꯣꯠ ꯆꯣꯠꯄ ꯃꯃꯤꯠ ꯑꯅꯤꯗꯨꯗ ꯄꯥꯝꯃꯨꯅ ꯌꯦꯡꯂꯒ, "ꯃꯥꯂꯦꯝꯗ ꯃꯃꯜ ꯅꯥꯏꯗꯕ ꯄꯣꯠꯁꯛꯁꯦ ꯅꯨꯃꯤꯠ, ꯊꯥ, ꯊꯋꯥꯟ, ꯏꯁꯤꯡ, ꯅꯨꯡꯁꯤꯠ ꯀꯌꯥ ꯀꯌꯥ ꯂꯩꯈ꯭ꯔꯦ꯫ ꯑꯗꯨꯒ ꯑꯩꯒꯤ ꯄꯨꯟꯁꯤꯗꯗꯤ ꯅꯪꯅꯤ꯫ ꯅꯪꯒꯤ ꯏꯃꯥ ꯄꯥꯕꯨꯡꯒꯤ ꯃꯊꯪ ꯑꯍꯨꯝꯁꯨꯕ ꯅꯪꯒꯤ ꯅꯨꯡꯁꯤꯕ ꯄꯥꯝꯃꯨꯕ ꯃꯤꯁꯛꯁꯦ ꯅꯪꯒꯤ ꯅꯐꯝꯗꯒꯤ ꯀꯩꯗꯧꯅꯨꯡꯗ ꯃꯥꯡꯉꯣꯏ꯫ ꯃꯥꯂꯦꯝꯁꯤꯗ ꯅꯪ ꯅꯠꯇꯕ ꯅꯨꯄꯤ ꯑꯃꯠꯇ ꯑꯩ ꯍꯟꯅ ꯌꯦꯡꯉꯣꯏ꯫ ꯅꯪ ꯅꯠꯇꯕ ꯅꯨꯄꯤ ꯑꯃꯠꯇꯒꯤ ꯊꯋꯥꯏ ꯍꯛꯆꯥꯡ ꯈꯨꯗꯣꯜ ꯑꯣꯏꯅ ꯂꯧꯁꯤꯟꯕꯁꯨ ꯉꯝꯃꯣꯏ꯫ ꯅꯪ ꯑꯩꯒꯤ ꯂꯝꯕꯤꯗ ꯆꯪꯉꯛꯄ ꯈꯨꯗꯤꯡꯃꯛ ꯑꯩꯈꯣꯏꯅꯤꯅ ꯃꯥꯏꯊꯤꯕ ꯄꯤꯁꯤ꯫ Let's fight together." ꯐꯤꯔꯦꯞꯄꯒꯤ ꯋꯥꯍꯩ ꯈꯔ ꯑꯁꯤꯅ ꯃꯥꯕꯨ ꯏꯪꯅ ꯇꯞꯅ ꯊꯦꯝꯖꯤꯟꯕꯁꯨ ꯉꯝꯈ꯭ꯔꯦ꯫ ꯃꯄꯨꯛꯅꯤꯡ ꯅꯨꯡꯁꯤꯕꯗꯨꯃꯗꯤ ꯍꯟꯊꯗ꯭ꯔꯤ꯫ ꯐꯤꯔꯦꯞꯄꯒꯤ ꯈꯖꯥꯏꯗ ꯇꯥꯔꯤꯕ ꯗꯥꯛꯐꯝ ꯑꯗꯨꯗ ꯃꯈꯨꯠ ꯃꯆꯥꯗꯨꯅ ꯇꯞꯅ ꯅꯥꯜꯂꯒ, "ꯗꯥꯛꯐꯝꯁꯤꯒꯤ ꯆꯩꯅꯥꯗꯤ ꯑꯩꯉꯣꯟꯗꯅꯤ꯫ ꯃꯣꯏꯅ ꯑꯩꯉꯣꯟꯗ ꯋꯥꯍꯩ ꯑꯃꯠꯇꯁꯨ ꯍꯥꯏꯗꯅ ꯌꯥꯔꯅꯤ ꯍꯥꯏꯕꯒꯤ, ꯋꯥ ꯉꯥꯡꯕꯤꯅꯕ ꯂꯩꯇ꯭ꯔꯦ ꯈꯪꯕꯒꯤ ꯅꯪꯕꯨ ꯇꯣꯉꯥꯟꯅ ꯀꯧꯔꯒ ꯁꯨꯝꯕ ꯊꯧꯑꯣꯡ ꯆꯠꯊꯔꯝꯕꯁꯤꯗꯤ ꯑꯩ ꯅꯨꯡꯉꯥꯏꯇꯦ꯫ ꯀꯩꯒꯤ ꯑꯩꯉꯣꯟꯗ ꯃꯣꯏꯅ ꯁꯨꯃꯥꯏ ꯍꯥꯏꯔꯛꯏ ꯍꯥꯏꯅ ꯍꯥꯏꯔꯝꯗꯕ ꯅꯇꯣꯝ ꯆꯠꯂꯝꯃꯤꯅꯣ? ꯑꯩꯉꯣꯟꯗ ꯍꯥꯏꯔꯝꯕ ꯌꯥꯗꯕ꯭ꯔꯥ?" ꯇꯥꯝꯅꯥꯅ ꯃꯥꯒꯤ ꯀꯅꯥ ꯂꯩꯇꯦ ꯍꯥꯏꯕꯒꯤ ꯄꯪꯋꯥꯗ ꯋꯥꯖꯕꯗꯨꯗ ꯐꯤꯔꯦꯞꯄ ꯇꯥꯝꯅꯥꯕꯨ ꯅꯨꯡꯁꯤꯕꯒꯤ ꯆꯥꯡꯗꯣ ꯏꯃꯥꯏ ꯄꯥꯊꯣꯛꯇꯨꯅ ꯍꯛꯆꯥꯡ ꯃꯅꯨꯡꯗ ꯃꯄꯥꯟ ꯐꯥꯎꯅ ꯆꯦꯜꯂꯛꯂꯦ꯫ ꯃꯃꯤꯠꯇꯨꯅ ꯍꯦꯟꯅ ꯅꯝꯅ ꯄꯥꯊꯣꯔꯛꯈ꯭ꯔꯦ꯫ ꯀꯥ ꯍꯦꯟꯅ ꯅꯨꯡꯁꯤꯅ ꯃꯤꯠꯌꯦꯡ ꯆꯣꯏꯗꯅ ꯌꯦꯡꯈ꯭ꯔꯦ꯫ ꯅꯨꯡꯁꯤꯗ꯭ꯔꯥ ꯃꯆꯤꯟ ꯊꯥꯎꯔꯕꯤ ꯑꯁꯤ? ꯋꯥꯠꯇ꯭ꯔꯕ ꯃꯥꯅ ꯊꯥꯛ ꯋꯥꯡꯅ ꯀꯥꯒꯦ ꯍꯥꯏꯕꯒꯤ ꯃꯍꯨꯠꯇ ꯂꯥꯏꯔ ꯂꯝꯖꯥ ꯑꯃꯗ ꯂꯨꯞꯂꯤꯕꯁꯤ꯫ ꯃꯥꯂꯦꯝꯁꯤꯗ ꯅꯨꯡꯁꯤꯕꯁꯤ ꯁꯅꯥ ꯂꯨꯄꯥ ꯁ꯭ꯇꯦꯇꯁꯅ ꯂꯩꯈ꯭ꯔꯦ ꯍꯥꯏꯅ ꯈꯜꯂꯨꯕ, ꯇꯥꯡꯂꯕꯁꯨ ꯇꯥꯡꯅ ꯑꯁꯦꯡꯕ ꯅꯨꯡꯁꯤꯕ ꯃꯨꯠꯇ꯭ꯔꯤ ꯍꯥꯏꯅ ꯎꯠꯈꯤ ꯃꯥꯜꯂꯦ꯫ ꯇꯥꯝꯅꯥꯒꯤ ꯃꯈꯨꯠꯇꯨꯗ ꯃꯥꯒꯤ ꯃꯈꯨꯠꯇꯨꯅ ꯇꯞꯅ ꯁꯝꯃꯛꯂꯒ ꯃꯅꯨꯡꯗ ꯄꯨꯁꯤꯜꯂꯛꯏ꯫ ꯁꯝꯂꯝꯕ ꯃꯈꯨꯠ ꯊꯥꯗꯣꯛꯂꯒ ꯂꯦꯡꯖꯨꯝ ꯑꯅꯤꯗꯨꯗ ꯄꯥꯏꯔꯒ ꯁꯣꯐꯥ ꯃꯆꯥꯗꯨꯗ ꯐꯝꯍꯜꯂꯤ꯫ ꯃꯥꯁꯨ ꯐꯝꯊꯔꯛꯏ꯫ ꯊꯥꯗꯣꯛꯈꯤꯕ ꯃꯈꯨꯠ ꯌꯦꯠꯇꯣ ꯃꯈꯨꯠꯇꯣ ꯍꯟꯖꯤꯜꯂꯒ ꯂꯧꯁꯤꯜꯂꯤ꯫ ꯃꯥꯒꯤ ꯐꯥꯏꯒꯟꯗ ꯄꯨꯔꯛꯇꯨꯅ ꯊꯝꯂꯒ ꯄꯥꯏꯁꯤꯟꯃꯤꯟꯅꯩ꯫ ꯂꯣꯟꯁꯤꯟꯅꯔꯤꯕ ꯆꯥꯎꯕ ꯄꯤꯛꯄ ꯃꯥꯟꯅꯗꯕ ꯈꯨꯠꯇꯨꯗ ꯌꯦꯡꯅ ꯌꯦꯡꯅ ꯇꯞꯅ, "ꯑꯁꯥ ꯂꯩꯇ꯭ꯔꯕ ꯄꯨꯟꯁꯤ ꯑꯃꯅꯤ꯫ ꯑꯩꯅ ꯇꯧꯔꯨꯕ ꯈꯨꯗꯤꯡꯃꯛ ꯑꯔꯦꯝꯕꯅꯤ꯫ ꯑꯔꯦꯝꯕꯅꯤ ꯈꯟꯅ ꯑꯩ ꯅꯤꯡꯕꯗꯤ ꯌꯥꯝ ꯀꯥꯏꯔꯨꯔꯦ꯫ ꯑꯗꯨꯕꯨ ꯉꯁꯤꯗꯤ ꯑꯩꯒꯤ ꯅꯤꯡꯕ ꯈꯨꯗꯤꯡꯃꯛ ꯊꯨꯡꯂꯦ꯫" ꯇꯥꯝꯅꯥꯗ ꯑꯃꯨꯛ ꯌꯦꯡꯉꯛꯇꯨꯅ ꯃꯈꯨꯠꯇꯨꯁꯨ ꯃꯥꯒꯤ ꯆꯤꯝꯕꯥꯜ ꯃꯄꯥꯗꯨꯗ ꯊꯥꯡꯒꯠꯂꯒ, "ꯑꯩꯒꯤ ꯊꯃꯣꯏꯗ ꯍꯧꯕ ꯈ꯭ꯋꯥꯏꯗꯒꯤ ꯇꯥꯡꯕ ꯁꯤꯡꯉꯦꯜꯅꯤ ꯅꯪꯗꯤ꯫ ꯇꯥꯝꯅꯥ, ꯑꯩ ꯅꯪꯕꯨ ꯀꯨꯏꯅ ꯂꯥꯞꯅ ꯊꯝꯕꯗ ꯀꯤꯕ ꯐꯥꯎꯔꯦ꯫ ꯑꯩꯅ ꯅꯨꯃꯤꯠ ꯑꯃ ꯍꯦꯛꯇꯗ ꯏꯅꯥꯛꯇ ꯆꯠꯂꯁꯤ ꯍꯥꯏꯕꯗ ꯍꯔꯥꯎ ꯍꯔꯥꯎ ꯅꯪ ꯌꯥꯕ ꯉꯝꯒꯗ꯭ꯔꯥ?" ꯍꯥꯏꯔꯒ ꯇꯥꯝꯅꯥꯒꯤ ꯃꯃꯤꯠꯇꯨꯗ ꯏꯈꯧ ꯂꯥꯡꯅ ꯌꯦꯡꯉꯤ꯫ "ꯄꯥꯏꯔꯤꯕ ꯈꯨꯗꯥꯡꯁꯦ ꯀꯅꯥꯗꯁꯨ ꯄꯤꯊꯣꯛꯀꯅꯨ꯫ ꯑꯩ ꯈꯛꯇꯒꯤ ꯍꯛ ꯑꯣꯏꯍꯟꯕꯤꯌꯨ꯫ ꯅꯪꯒꯤ ꯁꯝꯂꯥꯡ, ꯅꯪꯒꯤ ꯃꯥꯏꯊꯣꯡ, ꯅꯪꯒꯤ ꯃꯤꯠ, ꯅꯪꯒꯤ ꯆꯤꯝꯕꯥꯜ, ꯅꯪꯒꯤ ꯍꯛꯆꯥꯡ, ꯅꯪꯒꯤ ꯊꯃꯣꯏ ꯈꯨꯗꯤꯡꯃꯛꯀꯤ ꯍꯛ ꯑꯩ ꯈꯛꯀꯤ ꯑꯣꯏꯍꯟꯕꯤꯌꯨ꯫ ꯀꯅꯥꯗꯁꯨ ꯄꯤꯊꯣꯛꯄꯤꯒꯅꯨ꯫ ꯄꯤꯊꯣꯛꯄꯤꯒꯅꯨ ꯍꯥꯏꯒꯅꯨ꯫ ꯑꯩꯒꯤ ꯈꯨꯗꯤꯡꯃꯛ ꯅꯐꯝꯗ ꯁꯤꯟꯅꯈ꯭ꯔꯕꯅꯤ꯫ ꯅꯪꯒꯤ ꯍꯛꯅꯤ꯫ ꯀꯅꯥꯗꯁꯨ ꯄꯤꯔꯣꯏ꯫ ꯅꯪ ꯈꯛꯀꯤ ꯑꯣꯏꯒꯦ ꯍꯥꯏꯌꯨ꯫ ꯑꯩꯕꯨ ꯅꯪꯅ ꯉꯥꯛ ꯁꯦꯟꯕꯤꯌꯨ꯫ ꯄꯥꯡꯒꯜ ꯆꯥꯡ ꯃꯥꯟꯅꯕ ꯀꯌꯥꯒ ꯃꯨꯛꯅꯕꯗꯤ ꯉꯝꯒꯅꯤ꯫ ꯑꯩꯅ ꯉꯝꯃꯛꯇ꯭ꯔꯕ ꯃꯤꯀꯨꯞꯇ ꯈꯨꯗꯥꯡꯁꯤ ꯏꯁꯥꯅ ꯌꯥꯗꯅ ꯃꯨꯟꯕꯤꯈ꯭ꯔꯕꯗꯤ ꯑꯩꯕꯨ ꯊꯃꯣꯏ ꯆꯦꯠꯇꯕꯤꯅꯤ ꯍꯥꯏꯈꯤꯅꯤ꯫" ꯐꯤꯔꯦꯞꯄ ꯇꯥꯝꯅꯥꯒꯤ ꯃꯈꯨꯠꯇꯣ ꯍꯦꯟꯅ ꯆꯦꯠꯅ ꯄꯥꯏꯁꯤꯜꯂꯒ, "ꯐꯤꯔꯦꯞꯄꯗꯤ ꯇꯥꯝꯅꯥꯒꯤꯗꯃꯛ ꯃꯤ ꯍꯥꯠꯄꯁꯨ ꯉꯝꯒꯅꯤ, ꯁꯤꯗꯣꯛꯄꯁꯨ ꯉꯝꯒꯅꯤ꯫" ꯇꯥꯝꯅꯥꯒꯤ ꯀꯣꯛ ꯅꯥꯛꯆꯦꯞ ꯑꯗꯨꯗ ꯃꯈꯨꯠ ꯅꯥꯝꯃꯗꯨꯁꯨ ꯊꯝꯂꯒ, "ꯅꯪꯒꯤ ꯈꯨꯗꯥꯡ ꯇꯣꯛꯈ꯭ꯔꯣ꯫ ꯅꯪꯒꯤ ꯁꯝꯂꯥꯡꯗꯒꯤ ꯁꯝꯅꯥ ꯑꯃ ꯐꯥꯎꯕ ꯁꯣꯛꯂꯝꯕꯗ ꯃꯈꯨꯠ ꯊꯨꯗꯦꯛꯄꯁꯨ ꯉꯝꯒꯅꯤ꯫ ꯑꯩꯅ ꯈ꯭ꯋꯥꯏꯗꯒꯤ ꯐꯥꯊꯕ ꯉꯝꯗ ꯑꯁꯥꯎꯕꯒꯤ ꯏꯍꯨꯜꯅ ꯐꯨꯗꯣꯔꯛꯈꯤꯕ ꯃꯇꯥꯡꯁꯦ, ꯃꯤꯅ ꯅꯉꯣꯟꯗ ꯆꯨꯝꯅ ꯌꯦꯡꯂꯝꯗꯕ, ꯀꯅꯥ ꯑꯃꯅ ꯅꯪꯕꯨ ꯀꯂꯛꯅ ꯌꯦꯡꯈꯤꯕ ꯑꯁꯤꯅꯤ꯫" ꯑꯣꯏꯅꯔꯝꯁꯨ ꯇꯧꯅ ꯐꯤꯔꯦꯞꯄꯗ ꯅꯣꯛꯐꯦꯠ ꯇꯧꯔꯛꯂꯒ ꯍꯥꯏꯔꯛꯏ, "ꯅꯪꯅ ꯃꯤꯍꯥꯠꯄ ꯑꯣꯏꯈꯤꯕꯗꯤ ꯑꯩ ꯄꯥꯝꯗꯦ꯫ ꯃꯤ ꯍꯥꯠꯂꯨꯔꯗꯤ ꯅꯪ ꯖꯦꯜꯗ ꯆꯪꯈꯤꯅꯤ꯫ ꯏꯇꯣꯝꯇ ꯂꯩꯍꯧꯕ ꯉꯝꯃꯣꯏ꯫ ꯑꯗꯨꯒꯤ ꯃꯍꯨꯠꯇ ꯑꯩꯕꯨ ꯅꯅꯥꯛꯇ ꯂꯦꯡꯗꯅ ꯊꯝꯕꯤꯔꯣ꯫ ꯑꯩ ꯋꯥꯈꯜꯁꯦ ꯏꯪꯅ ꯆꯤꯛꯅ ꯑꯃꯨꯛꯇ ꯄꯣꯊꯥꯖꯒꯦ꯫" ꯐꯤꯔꯦꯞꯄ ꯃꯃꯤꯠ ꯑꯅꯤꯗꯣ ꯇꯥꯝꯅꯥꯒꯤ ꯃꯃꯤꯠ ꯑꯅꯤꯗꯨꯗ ꯍꯟꯖꯤꯟꯅ ꯂꯨꯊꯅ ꯌꯦꯡꯈ꯭ꯔꯦ꯫ ꯙꯛ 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 ꯍꯥꯏꯅ ꯃꯤꯍꯨꯜꯗꯣ ꯏꯅꯧ ꯅꯧꯕ ꯐꯤꯕꯝ ꯑꯃꯗ ꯃꯊꯤ ꯐꯣꯡꯕ ꯍꯧꯔꯛꯂꯦ꯫ ꯊꯃꯣꯏ ꯃꯄꯥꯗꯨꯁꯨ ꯁꯥꯔꯤ ꯁꯥꯔꯤ ꯐꯥꯎꯕ ꯍꯧꯔꯛꯂꯦ꯫ ꯇꯥꯝꯅꯥꯒꯤ ꯄꯤꯁꯨꯝ ꯂꯥꯏꯕꯛ, ꯇꯦꯟꯇꯛꯄ ꯄꯥ, ꯉꯥꯡꯇꯛ ꯇꯧꯕ ꯈꯖꯥꯏ, ꯇꯨꯝꯇꯛꯄ ꯅꯥꯇꯣꯟ, ꯂꯩꯅꯥꯒ ꯄꯥꯡꯈꯛ ꯑꯣꯏꯕꯤ ꯆꯤꯝꯕꯥꯜꯅ ꯃꯁꯥ ꯄꯨꯝꯕꯗꯣ ꯄꯪꯊꯈ꯭ꯔꯦ꯫ ꯁꯨꯝ ꯁꯨꯝ ꯅꯛꯁꯤꯜꯂꯤ ꯃꯁꯥ ꯂꯦꯡꯗ ꯃꯃꯥꯏꯗꯨ ꯈꯛ꯫ ꯇꯥꯝꯅ ꯑꯃꯁꯨ ꯃꯁꯥꯗꯨ ꯊꯛ ꯊꯛ ꯅꯤꯛꯄ ꯍꯧꯔꯛꯂꯦ꯫ ꯌꯥꯅꯤꯡꯗꯕꯁꯨ ꯐꯥꯎꯔꯨꯗꯦ, ꯀꯤꯖꯕꯗꯤ ꯂꯩꯔꯤ꯫ ꯃꯈꯨꯠ ꯌꯦꯠꯇꯨꯅ ꯇꯥꯝꯅꯥꯒꯤ ꯂꯨꯈꯝꯗ ꯇꯞꯅ ꯄꯥꯏꯔꯛꯇꯨꯅ ꯍꯦꯟꯅ ꯃꯅꯥꯛꯇ ꯄꯨꯁꯤꯜꯂꯤ꯫ ꯃꯤꯠꯀ ꯃꯤꯠꯀ, ꯅꯥꯇꯣꯟ ꯑꯅꯤꯃꯛ, ꯆꯤꯝꯕꯥꯜ ꯑꯅꯤꯃꯛ ꯃꯥꯌꯣꯛꯅꯈꯤ꯫ ꯊꯃꯣꯏ ꯐꯥꯎꯅ ꯌꯧꯈꯤꯒꯗꯕ ꯆꯤꯝꯕꯥꯜ ꯑꯅꯤꯗꯨꯃꯁꯨ ꯈꯣꯡꯊꯥꯡ ꯍꯦꯟꯅ ꯊꯥꯡꯖꯤꯟꯈꯤꯗꯧꯔꯦ꯫ ꯈꯥꯝꯂꯨꯕ ꯀꯅꯥꯅꯣ ꯊꯠꯂꯨꯕ ꯃꯔꯛꯁꯤꯗ ꯇ꯭ꯔꯤꯡ ꯇ꯭ꯔꯤꯡ ꯍꯥꯏꯅ ꯈꯤꯡꯉꯛꯄ ꯃꯣꯕꯥꯏꯜꯒꯤ ꯔꯤꯡꯇꯣꯟꯅ ꯈꯥꯝꯈ꯭ꯔꯦ꯫ ꯏꯈꯪ ꯈꯪꯅ ꯍꯟꯗꯣꯛꯅꯩ꯫ ꯇꯥꯝꯅꯥꯁꯨ ꯇꯍꯥ ꯇꯍꯥ ꯐꯣꯟꯗꯣ ꯕꯦꯒꯇꯒꯤ ꯂꯧꯊꯣꯛꯂ ꯄꯥꯏꯈꯠꯂꯤ꯫ ꯅꯤꯉꯣꯜ꯫ ꯁ꯭ꯀꯨꯜ ꯆꯠꯍꯧꯗꯕꯅꯤ, ꯃꯁꯥ ꯉꯝꯗꯦ ꯍꯥꯏꯅ ꯀꯩ ꯍꯥꯏꯔꯛꯑꯕꯅꯣ ꯈꯨꯝꯈꯤ꯫ "ꯑꯩ ꯂꯥꯛꯑꯒꯦ" ꯍꯥꯏꯔꯒ ꯐꯣꯟꯗꯣ ꯇꯍꯥ ꯇꯍꯥ ꯀꯛꯂꯦ꯫ ꯐꯤꯔꯦꯞꯄꯒ ꯃꯤꯠ ꯆꯥꯅꯕꯁꯨ ꯏꯀꯥꯏꯔꯦ꯫ ꯋꯥꯎꯔꯤ ꯋꯥꯎꯔꯤ ꯌꯦꯡꯂꯝꯂꯒ, "ꯑꯩ ꯆꯠꯂꯒꯦ" ꯍꯥꯏꯔꯝꯗꯨꯅ ꯐꯨꯛ ꯍꯧꯒꯠꯇꯨꯅ ꯊꯨꯅ ꯌꯥꯡꯅ ꯀꯥꯗꯨꯗꯒꯤ ꯆꯦꯟꯈꯤ꯫ ꯊꯤꯟꯗꯣꯛꯀꯦ ꯍꯥꯏꯍꯧꯗ꯭ꯔꯦ ꯐꯤꯔꯦꯞꯄꯁꯨ, ꯇꯥꯟꯅꯗꯨꯅꯁꯨ ꯏꯟꯅꯍꯧꯗ꯭ꯔꯦ꯫ ꯃꯥꯁꯨ ꯇꯥꯝꯅꯥꯒꯤ ꯃꯇꯧꯗꯨꯗ ꯇꯥꯟꯅꯁꯜꯂꯨꯗꯕ ꯑꯣꯏꯔꯤꯅꯤ꯫ ꯇꯥꯝꯅꯥ ꯆꯠꯈ꯭ꯔꯕ ꯃꯇꯨꯡ ꯃꯥꯗꯤ ꯀꯥꯗ ꯃꯈꯥ ꯇꯥꯅ ꯋꯥꯈꯜ ꯈꯜꯍꯧꯔꯤ꯫ ꯌꯦꯡꯈꯤꯕ ꯑꯃꯗ ꯃꯤꯠ ꯍꯛꯆꯤꯟꯅ ꯌꯦꯡꯗꯨꯅ ꯂꯩꯈ꯭ꯔꯦ꯫ ꯅꯨꯃꯤꯠ ꯑꯃꯒꯤ ꯊꯧꯗꯣꯛꯁꯨ ꯅꯤꯡꯁꯤꯡꯉꯛꯏ꯫ ꯐꯤꯔꯦꯞꯄꯗ ꯔꯤꯁꯤꯀꯦꯁꯅ ꯀꯣꯜ ꯇꯧꯔꯛꯈꯤꯕ ꯅꯨꯃꯤꯠꯇꯨꯅꯤ꯫ ꯀꯣꯜ ꯇꯧꯔꯛꯄꯗꯨ ꯄꯥꯏꯗꯦ꯫ ꯍꯟꯖꯤꯟ ꯍꯟꯖꯤꯟ ꯇꯧꯔꯛꯄꯗ ꯄꯥꯏꯈꯠꯂꯤ꯫ "ꯀꯩ ꯄꯥꯝꯒꯦ ꯑꯩꯉꯣꯟꯗ?" "ꯐꯤꯔꯦꯞꯄ, ꯑꯩ ꯅꯪꯒ ꯋꯥꯔꯤ ꯑꯝꯇ ꯁꯥꯒꯦ꯫ ꯑꯩ ꯂꯥꯛꯎꯔꯥ, ꯅꯪ ꯂꯥꯛꯀꯦꯔꯥ?" "ꯃꯤꯁꯇꯔ ꯔꯤꯁꯤꯀꯦꯁ, ꯀꯩꯅꯣ ꯅꯪ ꯍꯥꯏꯅꯤꯡꯉꯤꯁꯦ?" "ꯅꯪꯒ ꯎꯅꯕ ꯑꯩ ꯉꯝꯃꯣꯏ꯫" "ꯐꯔꯦ, ꯎꯅꯕ ꯄꯥꯝꯗ꯭ꯔꯕꯅꯤꯅ ꯐꯣꯟꯗ ꯁꯨꯝ ꯍꯥꯏꯔꯛꯀꯦ꯫ ꯄꯣꯠ ꯑꯃꯈꯛ ꯊꯤꯟꯕꯤꯒꯦꯔꯥ?" "ꯀꯔꯝꯕ ꯃꯈꯜꯒꯤ ꯄꯣꯠꯅꯣ? ꯅꯝꯕꯔ 4 ꯇꯦꯕ꯭ꯂꯦꯠ ꯅꯠꯇ꯭ꯔꯒ ꯀꯔꯤ? ꯅꯪꯅ ꯕꯤꯖꯤꯅꯦꯁ ꯇꯧꯕ ꯄꯣꯠꯇꯤ ꯑꯐꯕ ꯑꯝꯇ ꯑꯣꯏꯔꯝꯃꯣꯏ꯫ ꯑꯩꯕꯨ ꯐꯠꯇꯕ ꯇꯧꯅꯕ ꯏꯟꯁꯤꯜꯂꯛꯀꯅꯨ꯫" "ꯀꯝ ꯑꯣꯟ ꯐꯤꯔꯦꯞꯄ, ꯑꯩꯈꯣꯏ ꯁꯥꯎꯅꯔꯒ ꯁꯨꯝ ꯂꯩ ꯌꯥꯕ꯭ꯔꯣ? ꯅꯪꯒꯤ ꯅꯇꯤꯛ ꯅꯊꯧꯅꯥ ꯑꯩꯉꯣꯟꯗ ꯌꯥꯎꯗꯦ꯫ ꯑꯩꯅ ꯇꯧꯕ ꯉꯝꯕꯒꯤ ꯆꯥꯡ ꯅꯪꯉꯣꯟꯗ ꯋꯥꯠꯂꯦ꯫ ꯊꯧꯅꯥ ꯑꯦꯛꯁꯆꯦꯟꯖ ꯇꯧꯅꯔ ꯂꯣꯏꯔꯦ꯫ ꯀ꯭ꯔꯣꯔ ꯀ꯭ꯔꯣꯔꯒꯤ ꯃꯄꯨ ꯑꯣꯏꯃꯤꯟꯅꯁꯤ꯫" ꯃꯈꯥ ꯑꯃꯨꯛ ꯇꯥꯔꯛꯏ꯫ "ꯀ꯭ꯔꯣꯔ 51ꯒꯤ ꯄꯣꯠ ꯑꯃ ꯄꯨꯕꯤꯒꯦꯔꯥ? ꯅꯪꯒꯤ ꯁꯤꯌꯔ ꯄꯤꯒꯦ꯫" "ꯑꯩ ꯉꯝꯃꯣꯏ꯫" "ꯀꯩꯒꯤ?" "ꯑꯐꯕ ꯊꯕꯛ ꯅꯠꯇꯦ꯫ ꯅꯪꯒꯤ ꯌꯨꯝ ꯏꯪꯈꯣꯜ ꯂꯩꯇꯕꯒꯤ ꯄ꯭ꯔꯦꯁꯔ ꯃꯌꯥꯝ ꯂꯩ ꯈꯪꯉꯤ ꯑꯩ꯫ ꯅꯪꯅ ꯏꯪꯈꯣꯜ ꯂꯩꯕ ꯀꯣꯟꯅꯅꯕ ꯁꯦꯜ ꯑꯩ ꯄꯤꯒꯦ꯫ ꯇꯥꯝꯅꯥ ꯅꯕꯥꯅꯤꯒꯤ ꯔꯤꯂꯦꯁꯟꯁꯤꯞ ꯑꯩ ꯈꯪꯉꯤ꯫ ꯅꯪꯅ ꯍꯧꯖꯤꯛ ꯀꯩ ꯄꯥꯝꯃꯤ ꯍꯥꯏꯕꯁꯨ ꯑꯩꯅ ꯎꯏ꯫ ꯌꯨꯝ ꯁꯥꯅꯕ ꯁꯦꯜꯁꯨ ꯑꯩ ꯄꯤꯒꯦ꯫" "ꯐꯤꯔꯦꯞꯄ, ꯍꯤꯡꯕꯗ ꯁꯦꯜ ꯆꯪꯉꯤ꯫ ꯅꯨꯄꯤꯒꯤ ꯃꯔꯜꯅ ꯅꯪ ꯌꯨꯝ ꯄꯨꯗꯣꯏꯗꯨ ꯏꯀꯥꯏꯕ ꯐꯥꯎꯗ꯭ꯔꯣ? ꯅꯨꯄꯥ ꯍꯥꯏꯁꯤꯗꯤ ꯅꯨꯄꯥꯅꯤ꯫ ꯁꯤꯒꯦꯔꯥ ꯆꯪꯒꯦꯔꯥ ꯉꯝꯅꯕ ꯍꯣꯠꯅꯒꯗꯕꯅꯤ꯫ ꯍꯧꯖꯤꯛ ꯁꯦꯜ ꯄꯥꯏꯔꯤꯁꯦ 60% ꯍꯦꯟꯅꯗꯤ ꯕ꯭ꯂꯦꯛ ꯃꯅꯤ ꯉꯥꯛꯅꯤꯅꯦ꯫ ꯅꯪꯅ ꯇꯨꯡ ꯇꯥꯔꯛꯄꯗ ꯄꯥꯝꯗ꯭ꯔꯕꯁꯨ ꯑꯃꯨꯛ ꯈꯛꯇꯅ ꯄꯨꯟꯁꯤ ꯍꯧꯗꯣꯛꯄ ꯄꯥꯝꯗꯕ꯭ꯔꯣ? ꯅꯪꯒꯤ ꯐꯤꯕꯝꯗꯨꯗ ꯁꯦꯜ ꯇꯨꯡꯁꯤꯜꯂꯒ ꯌꯨꯝ ꯏꯪꯈꯣꯜ ꯂꯩꯕ ꯍꯥꯏꯗꯨꯗꯤ ꯑꯣꯏꯔꯔꯣꯏ꯫" ꯋꯥꯈꯜ ꯃꯨꯟꯅ ꯈꯟꯈꯤ, ꯌꯦꯡꯈꯤꯕ ꯑꯃꯗ ꯌꯦꯡꯈꯤ꯫ ꯃꯥ ꯁꯦꯜ ꯄꯥꯝꯃꯤ꯫ ꯑꯁꯤ ꯈꯪꯅ ꯔꯤꯁꯤꯀꯦꯁ ꯃꯥꯅꯁꯨ ꯐꯤꯔꯦꯞꯄꯒꯤ ꯋꯥꯈꯜ ꯄꯨꯛꯅꯤꯡ ꯑꯣꯟꯅꯕ ꯃꯈꯜ ꯃꯈꯜꯒꯤ ꯏꯅꯣꯠꯅꯤ ꯍꯥꯞꯄ꯫ "ꯑꯩ ꯁꯦꯜ ꯗꯔꯀꯥꯔ ꯇꯥꯔꯁꯨ ꯇꯥꯝꯅꯥꯅ ꯌꯥꯔꯣꯏꯗꯕ ꯊꯕꯛꯇꯤ ꯇꯧꯔꯣꯏ꯫" "ꯐꯤꯔꯦꯞꯄ, ꯃꯇꯦꯡ ꯃꯆꯥ ꯑꯃꯈꯛꯁꯤꯅ ꯅꯪꯒꯤ ꯑꯍꯣꯕ ꯄꯨꯝꯅꯃꯛ ꯃꯦꯟꯒꯗꯧꯔꯤꯕꯅꯤ꯫ ꯃꯈꯥ ꯇꯥꯕꯗ ꯅꯪꯕꯨ ꯐꯠꯇꯕ ꯇꯧꯁꯤ ꯍꯥꯏꯔꯛꯂꯣꯏ, ꯍꯧꯔꯛꯂꯣꯏ꯫ ꯑꯃꯨꯛꯈꯛꯇꯤ ꯌꯦꯡꯉꯨ ꯊꯕꯛꯁꯦ ꯇꯧꯔꯒ꯫ ꯑꯩꯒꯤ ꯗ꯭ꯔꯥꯏꯚꯔꯗꯨ ꯍꯟꯗꯛ ꯑꯦꯛꯁꯤꯗꯦꯟꯠꯇꯒꯤ ꯍꯣꯁꯄꯤꯇꯥꯂꯥꯏꯁ ꯇꯧꯔꯒ ꯂꯩꯈꯤꯕꯅꯤ꯫ ꯑꯗꯨꯒꯤ ꯅꯪꯉꯣꯟꯗ ꯆꯥꯟꯁ ꯄꯤꯕꯅꯤ꯫" ꯐꯤꯔꯦꯞꯄ ꯃꯁꯥꯗꯣ ꯇꯧꯐꯝ ꯈꯪꯗꯦ꯫ ꯑꯃꯨꯛꯁꯨ ꯇꯧꯁꯤꯔꯥ, ꯑꯃꯨꯛꯁꯨ ꯌꯥꯒꯨꯝꯁꯤꯔꯥ, ꯅꯨꯡꯁꯤꯕꯒꯤꯗꯃꯛ ꯐꯠꯇꯕ ꯂꯝꯕꯦꯜ ꯆꯠꯂꯁꯤꯔꯥ, ꯅꯠꯇ꯭ꯔꯒꯅ ꯁꯨꯝ ꯁꯤꯒꯤ ꯍꯥꯃꯨ ꯍꯥꯃꯨ ꯑꯣꯏꯕ ꯐꯤꯕꯝꯁꯤꯗ ꯂꯩꯔꯁꯤꯔꯥ? ꯇꯥꯝꯅꯥꯅ ꯃꯥꯕꯨ ꯃꯅꯝꯃ ꯃꯕꯨꯡ ꯏꯃꯨꯡ ꯃꯅꯨꯡꯗ ꯁꯛ ꯇꯥꯛꯄꯗꯣ ꯀꯩꯅꯣ? ꯃꯉꯣꯟꯗꯒꯤ ꯂꯧꯈꯠꯄ ꯌꯥꯕ ꯇꯥꯝꯅꯥꯅ ꯎꯠꯈꯤꯗꯧꯕ ꯂꯩꯇꯦ ꯑꯃꯠꯇ, ꯃꯁꯤꯈꯛ ꯅꯠꯇꯅ꯫ "ꯅꯪꯒꯤꯗꯃꯛ ꯑꯩ ꯂꯤꯒꯦꯂꯤ ꯑꯣꯔ ꯏꯂꯤꯒꯦꯂꯤ ꯃꯤꯟꯁ ꯑꯃ ꯁꯤꯖꯤꯟꯅꯗꯨꯅ ꯁꯦꯜ ꯇꯥꯜꯂꯁꯤꯔꯥ? ꯏꯃꯨꯡ ꯀꯌꯥ ꯀꯥꯡꯈꯣꯡ ꯆꯥꯏꯍꯜꯂꯤꯕ ꯄꯣꯠꯁꯛ ꯑꯃ ꯄꯨꯊꯣꯛ ꯄꯨꯁꯤꯟ ꯇꯧꯔꯒ ꯅꯪꯕꯨ ꯊꯝꯅꯕ ꯌꯨꯝ ꯏꯪꯈꯣꯜ ꯂꯩꯔꯁꯤꯔꯥ? ꯇꯥꯝꯅꯥ, ꯀꯩꯅꯣ ꯑꯩꯅ ꯍꯧꯖꯤꯛ ꯇꯧꯒꯗꯕ? ꯅꯪꯉꯣꯟꯗ ꯇꯥꯛꯑꯝꯗꯅ ꯑꯩ ꯂꯝꯕꯦꯜꯁꯤ ꯈꯟꯕꯗ ꯅꯪ ꯏꯅꯥꯛꯇꯒꯤ ꯁꯥꯎꯗꯨꯅ ꯂꯥꯞꯈꯤꯗ꯭ꯔꯥ? ꯑꯩ ꯊꯕꯛꯁꯤ ꯅꯪꯉꯣꯟꯗꯒꯤ ꯂꯣꯠꯁꯤꯟꯕꯗ ꯅꯪ ꯈꯪꯈꯤꯗ꯭ꯔꯥ?" ꯅꯨꯡꯁꯤꯕ ꯑꯃꯒꯤꯗꯃꯛ ꯑꯔꯥꯟꯕ ꯂꯝꯕꯦꯜ ꯈꯟꯈꯤꯗꯧꯔꯕ꯭ꯔꯥ ꯐꯤꯔꯦꯞꯄ? ꯁꯣꯝꯗꯁꯨ ꯅꯨꯡꯁꯤꯕ ꯑꯃꯒꯤꯗꯃꯛ ꯈꯨꯗꯤꯡꯃꯛꯀꯤ ꯃꯥꯌꯣꯛꯅꯒꯗꯧꯔꯤ, ꯁꯦꯝ ꯁꯥꯈ꯭ꯔꯕꯅꯤ꯫ ꯅꯨꯃꯤꯗꯥꯡ ꯆꯪꯈꯣꯟꯕꯗ ꯀꯣꯜ ꯇꯧꯏ꯫ ꯆꯪꯈꯣꯟꯕꯁꯨ ꯄꯥꯏꯔꯛꯏ, ꯇꯞꯅ ꯍꯥꯏꯔꯛꯏ, "ꯇꯥꯝꯅꯥ, ꯉꯁꯥꯏ ꯅꯪꯒꯤ ꯀꯣꯜ ꯏꯒꯅꯣꯔ ꯇꯧꯕꯗꯣ ꯑꯩ ꯁꯣꯏꯈ꯭ꯔꯦ꯫" "ꯆꯪꯈꯣꯟꯕ, ꯑꯩ ꯅꯪꯒ ꯋꯥꯔꯤ ꯁꯥꯟꯅꯅꯤꯡꯉꯤ꯫" "ꯍꯥꯏꯌꯣ꯫" ꯆꯤꯡꯅꯕꯗꯤ ꯄꯣꯛꯏ, ꯇꯥꯔꯔꯣꯏꯒꯦꯁꯨ ꯉꯝꯈꯤꯗ꯭ꯔꯦ꯫ ꯇꯥꯝꯅꯥꯁꯨ ꯀꯣꯏꯊꯣꯛꯄ ꯄꯥꯝꯗꯦ, ꯇꯞꯅ ꯍꯥꯏꯈꯤ, "ꯆꯪꯈꯣꯟꯕ, ꯑꯩ ꯐꯤꯔꯦꯞꯄꯒ ꯑꯄꯥꯝ ꯅꯨꯡꯁꯤꯒꯤ ꯂꯝꯕꯦꯜꯗ ꯆꯠꯃꯤꯟꯅꯔꯦ꯫" ꯆꯪꯈꯣꯟꯕ ꯀꯔꯤꯝꯇ ꯍꯥꯏꯔꯛꯇꯦ, ꯁꯣꯔ ꯆꯥꯎꯔꯞ ꯍꯣꯟꯈꯤꯕꯒꯤ ꯃꯈꯣꯜꯗꯤ ꯇꯥꯔꯛꯏ꯫ ꯑꯩꯒꯤ ꯄꯨꯟꯁꯤꯅ ꯉꯁꯤꯐꯥꯎ ꯍꯤꯡꯂꯛꯄꯗ ꯑꯩꯒꯤꯗꯃꯛ ꯈꯟꯕꯤꯔꯛꯄ ꯃꯤꯁꯛꯇꯤ ꯅꯪꯅꯤ꯫ ꯅꯪꯒꯤ ꯊꯃꯣꯏ ꯊꯨꯒꯥꯏꯕꯁꯨ ꯑꯩ ꯄꯥꯝꯗꯦ꯫ ꯑꯗꯨꯕꯨ ꯑꯩꯁꯨ ꯏꯁꯥꯅ ꯏꯁꯥꯒꯤ ꯊꯃꯣꯏ ꯊꯨꯒꯥꯏꯕꯁꯨ ꯉꯝꯂꯣꯏ꯫ ꯑꯍꯜꯁꯤꯡꯅ ꯅꯣꯡꯃ ꯅꯣꯡꯃꯒꯤ ꯍꯦꯟꯖꯤꯟꯅ ꯊꯥꯡꯒꯠꯂꯛꯂꯤꯕ ꯈꯣꯡꯊꯥꯡꯁꯦ ꯅꯪ ꯑꯩꯅ ꯈꯥꯝꯁꯤꯕ? ꯌꯨꯝ ꯑꯅꯤꯃꯛ ꯃꯈꯥ ꯇꯥꯅ ꯀꯧꯅ ꯉꯥꯡꯅꯗꯕ ꯑꯣꯏꯈꯤꯕꯁꯨ ꯄꯥꯝꯗꯦ꯫ ꯄꯥꯕꯨꯡꯍꯣꯏꯗꯁꯨ ꯅꯪꯅ ꯈꯔ ꯍꯥꯏꯌꯨ꯫ ꯑꯩꯁꯨ ꯏꯅꯝꯃ ꯇꯥꯃꯣꯗ ꯍꯥꯏꯔꯒꯦ꯫ ꯋꯥꯐꯝꯁꯦ ꯀꯨꯏꯅ ꯊꯝꯕꯗ ꯑꯐꯕ ꯑꯣꯏꯔꯔꯣꯏ꯫ ꯅꯪ ꯐꯤꯔꯦꯞꯄꯗ ꯃꯤꯠ ꯇꯥꯡꯅ ꯊꯥꯖꯔꯕ꯭ꯔꯥ? ꯁꯣꯟꯊꯥꯡꯅꯅ ꯍꯪꯈꯤ꯫ ꯊꯥꯖꯩ꯫ ꯑꯩ ꯃꯥꯒ ꯂꯥꯞꯅꯅ ꯍꯤꯡꯕ ꯉꯝꯃꯣꯏ꯫ ꯄꯨꯟꯁꯤꯒꯤ ꯑꯅꯧꯕ ꯈꯣꯡꯊꯥꯡ ꯑꯩ ꯃꯥꯒ ꯊꯥꯡꯃꯤꯟꯅꯅꯤꯡꯏ꯫ ꯆꯪꯈꯣꯟꯕ ꯁꯣꯔ ꯇꯞꯅ ꯍꯣꯜꯂꯒ, ꯀꯔꯤꯒꯨꯝꯕ ꯐꯤꯔꯦꯞꯄꯅ ꯅꯪꯉꯣꯟꯗ ꯆꯥꯎꯅ ꯃꯤꯅꯝꯂꯝꯂꯕꯗꯤ, ꯃꯥꯅ ꯃꯃꯤꯠ ꯋꯥꯔꯛꯄ ꯉꯝꯗ꯭ꯔꯗꯨꯅ ꯂꯝ ꯍꯦꯜꯂꯝꯂꯕꯗꯤ ꯅꯪ ꯏꯅꯥꯛꯇ ꯂꯥꯛꯀꯗ꯭ꯔꯥ? ꯃꯥꯅ ꯅꯪ ꯈꯪꯍꯟꯗꯅ ꯁꯣꯁꯥꯏꯇꯤ ꯑꯁꯤꯒ ꯆꯥꯎꯅ ꯌꯦꯛꯅꯕ ꯐꯠꯇꯕ ꯃꯤꯁꯛ ꯑꯃ ꯑꯣꯏꯔꯝꯂꯗꯤ ꯅꯪ ꯃꯥꯅ ꯁꯣꯔꯤ ꯍꯥꯏꯕꯗ ꯉꯥꯛꯄꯤꯕ ꯉꯝꯒꯗ꯭ꯔꯥ? ꯆꯪꯈꯣꯟꯕ, ꯃꯥ ꯑꯗꯨꯝꯅ ꯈꯛ ꯇꯧꯔꯣꯏ꯫ Just tell me. ꯀꯟꯊꯣꯛꯀꯅꯨ, ꯏꯐ ꯍꯥꯏꯕꯅꯤ꯫ ꯀꯩꯒꯨꯝꯕ ꯇꯧꯔꯝꯂꯕꯗꯤ ꯍꯥꯏꯕꯅꯤ꯫ ꯏꯐ ꯍꯥꯏꯕ ꯋꯥꯍꯩꯁꯤꯅ ꯅꯨꯡꯁꯤꯕꯒꯤ ꯃꯐꯝꯗ ꯑꯣꯞꯁꯟ ꯑꯃ ꯑꯣꯏꯍꯟꯈꯤꯕꯗꯤ ꯑꯩ ꯄꯥꯝꯗꯦ꯫ ꯃꯥ ꯅꯠꯇꯕ ꯑꯩꯒꯤ ꯑꯇꯣꯞꯄ ꯑꯣꯞꯁꯟ ꯂꯩꯇꯦ꯫ ꯅꯨꯡꯁꯤꯕꯗ ꯑꯣꯞꯁꯟ ꯊꯝꯕ ꯑꯩ ꯉꯝꯂꯣꯏ꯫ ꯑꯩ ꯃꯥ ꯅꯨꯡꯁꯤ꯫ ꯄꯨꯟꯁꯤ ꯑꯃꯗ ꯍꯤꯡꯕꯗ ꯆꯪꯕ ꯁꯣꯔ, ꯏꯁꯤꯡ ꯅꯨꯡꯁꯤꯠ, ꯅꯨꯃꯤꯠ ꯊꯥ ꯄꯨꯝꯅꯃꯛ ꯑꯩꯒꯤꯗꯤ ꯃꯥꯅꯤ꯫ ꯉꯥꯏꯍꯥꯛꯀꯤ ꯃꯃꯥꯡꯅꯤ꯫ ꯇꯥꯝꯅꯥꯅ ꯐꯤꯔꯦꯞꯄꯒꯤ ꯃꯅꯥꯛꯇꯒꯤ ꯆꯦꯟꯊꯣꯔꯛꯈꯤꯕ ꯈꯨꯆꯦꯟ ꯀꯤꯗꯅꯦꯄꯔ ꯑꯃꯒꯤ ꯃꯈꯨꯠꯇꯒꯤ ꯊꯋꯥꯏ ꯍꯤꯡꯅꯕ ꯅꯥꯟꯊꯣꯔꯛꯄꯒ ꯈꯦꯠꯅꯔꯝꯂꯣꯏ꯫ ꯃꯥꯂꯦꯝ ꯁꯤꯟꯕ ꯊꯨꯡꯅ ꯇꯨꯍꯠꯂꯒꯗ ꯑꯄꯥꯝ ꯅꯨꯡꯁꯤꯒꯤ ꯅꯣꯡꯂꯩ ꯑꯃꯗꯒꯤ ꯀꯣꯜ ꯑꯃꯅ ꯀꯟꯕꯤꯈ꯭ꯔꯦ꯫ ꯇꯥꯏꯕꯪꯒꯤ ꯃꯆꯠꯅꯤ ꯅꯨꯡꯁꯤ ꯀꯥꯗ ꯄꯪꯊꯕ, ꯄꯪꯊꯔꯨꯕ ꯃꯤꯀꯨꯞꯇ ꯂꯥꯜꯂꯦ ꯍꯥꯏꯅ ꯆꯩꯕꯤꯈ꯭ꯔꯕꯁꯨ ꯏꯍꯨꯜꯁꯤꯗꯤ ꯍꯧꯅꯁꯥꯅꯤ꯫ ꯍꯧꯅꯁꯥꯅꯤ ꯍꯥꯏꯅ ꯆꯦꯛꯁꯤꯟꯗꯕꯁꯨ ꯌꯥꯗꯦ꯫ ꯍꯩꯅ ꯁꯤꯡꯅ ꯉꯥꯛꯊꯣꯛꯄ ꯍꯩꯒꯗꯕꯅꯤ꯫ ꯆꯩꯒꯨꯝꯁꯤꯗ ꯐꯤꯔꯦꯞꯄ ꯃꯥꯕꯨꯁꯨ ꯋꯥꯔꯛꯇꯦ ꯍꯥꯏꯅ ꯃꯔꯥꯜ ꯁꯤꯒꯨꯝꯁꯤ꯫ ꯅꯨꯡꯁꯤꯕ ꯍꯥꯏꯁꯤꯗꯤ ꯅꯣꯡꯂꯩꯅꯤ, ꯃꯇꯥꯡ ꯃꯇꯝ ꯅꯥꯏꯗꯕ ꯏꯍꯨꯜ ꯀꯌꯥꯅ ꯃꯌꯣꯝꯂꯤ꯫ ꯊꯃꯣꯏ ꯑꯅꯤ ꯂꯣꯡꯕ ꯃꯤꯁꯛꯁꯨ ꯅꯠꯇꯦ, ꯄꯨꯛꯆꯦꯜ ꯂꯦꯞꯇꯕ ꯂꯝꯍꯦꯟꯕꯁꯨ ꯅꯠꯇꯦ꯫ ꯈꯥꯝꯕ ꯉꯝꯍꯧꯗꯕ ꯏꯍꯨꯜꯗ ꯑꯣꯏꯅ ꯆꯩꯕꯤꯁꯤ ꯆꯩꯅꯤꯡꯂꯕꯁꯨ꯫ ꯀꯥꯔꯗ ꯐꯠ ꯀꯥꯈꯠꯂꯤ꯫ ꯀꯥꯈꯠꯄꯒꯁꯨ ꯊꯧꯕ ꯉꯝꯗꯦ꯫ ꯃꯁꯥ ꯄꯨꯝꯕꯁꯨ ꯐꯣꯟ ꯚꯥꯏꯕ꯭ꯔꯦꯁꯟ ꯅꯤꯛꯄꯒ ꯆꯞ ꯃꯥꯟꯅꯈ꯭ꯔꯦ꯫ ꯃꯁꯥꯗꯒꯤ ꯍꯦꯟꯗꯣꯛꯇꯅ ꯁꯣꯔ ꯐꯥꯎ ꯆꯤꯡꯈꯠꯄ, ꯍꯣꯟꯊꯔꯛꯄ ꯈꯨꯗꯤꯡꯃꯛ ꯚꯥꯏꯕ꯭ꯔꯦꯁꯟꯅꯤ꯫ ꯁ꯭ꯇꯤꯌꯔꯤꯡꯗꯨꯗ ꯃꯈꯨꯠ ꯑꯅꯤꯃꯛ ꯆꯦꯠꯅ ꯄꯥꯏꯁꯤꯟ, ꯃꯃꯥꯏ ꯎꯞꯁꯤꯜꯂꯤ, ꯂꯥꯏꯕꯛꯅ ꯉꯥꯛꯇꯨꯅ ꯂꯩꯈ꯭ꯔꯦ꯫ ꯇꯨꯃꯤꯟꯅ ꯏꯪꯅ ꯆꯤꯛꯅ ꯃꯤꯍꯨꯜ ꯀꯧꯁꯤꯜꯂꯤꯉꯩ, ꯇꯨꯡꯗ ꯏꯟꯅꯔꯛꯄ ꯇꯞꯍꯧꯕ ꯈꯨꯗꯤꯡ ꯆꯩꯔꯛꯇꯨꯗ ꯐꯣꯟꯒꯤ ꯔꯤꯡꯇꯣꯟꯅ ꯂꯛꯅꯔꯛꯂꯦ꯫ ꯈꯪꯄ꯭ꯔꯦꯛ ꯈꯪꯈꯤ꯫ ꯂꯦꯡꯖꯨꯝ ꯑꯅꯤꯃꯛꯁꯨ ꯐꯟ ꯆꯣꯡꯈꯠꯂꯨꯏ꯫ ꯌꯦꯡꯂꯨꯕꯗ ꯐꯤꯔꯦꯞꯄ ꯑꯣꯏꯔꯝꯂꯦ꯫ ꯂꯛꯅꯕ ꯀꯟꯕꯗꯤ ꯃꯥ ꯅꯠꯇꯅ ꯀꯅꯥꯕꯨ ꯂꯩꯔꯤꯕ? ꯉꯁꯥꯏꯗꯒꯤ ꯐꯥꯊꯖꯔꯝꯂꯕ ꯃꯤꯍꯨꯜ ꯅꯧꯍꯧꯅꯅ ꯃꯁꯥ ꯄꯥꯟꯕ ꯍꯧꯔꯛꯂꯦ꯫ ꯁꯣꯔ ꯐꯣ ꯀꯥꯝꯊꯣꯛꯂꯒ ꯄꯥꯏꯈꯠꯂꯤ꯫ ꯅꯤꯉꯣꯜꯅ ꯐꯣꯟ ꯇꯧꯔꯛꯏꯗꯣ ꯀꯩ ꯍꯥꯏꯔꯛꯏꯅꯣ? ꯌꯨꯝꯗ ꯋꯥ ꯉꯥꯡꯅꯩ ꯍꯥꯏꯕ꯭ꯔꯥ? ꯍꯥꯏꯗꯦ꯫ ꯁꯨꯝꯅ ꯈꯨꯝꯈꯤꯕꯗ ꯁꯣꯔꯁꯨ ꯈꯔ ꯊꯥꯗꯣꯛꯈ꯭ꯔꯦ꯫ ꯄꯥꯈꯠꯂꯤꯗꯣ ꯀꯩꯒꯤꯅꯣ? ꯑꯩꯉꯣꯟꯗ ꯋꯥ ꯂꯣꯠꯂꯤꯔꯥ? ꯑꯩ ꯂꯥꯛꯀꯦ, ꯆꯠꯂꯝꯈꯤꯅꯨ꯫ ꯂꯥꯛꯀꯅꯨ꯫ ꯌꯥꯝ ꯊꯨꯅ ꯈꯨꯝꯈꯤꯕꯅꯤ꯫ ꯈꯨꯍꯥꯏꯗꯨ ꯐꯖꯃꯟꯈꯤꯗ꯭ꯔꯦ꯫ ꯐꯤꯔꯦꯞꯄ ꯇꯨꯃꯤꯟꯅ ꯅꯣꯛꯈꯤ ꯃꯥꯜꯂꯦ ꯇꯥꯝꯅꯥꯒꯤ ꯏꯊꯛ ꯊꯛꯀꯠꯈꯤꯕ ꯄꯥꯎꯈꯨꯝꯗꯨꯗ꯫ ꯃꯤꯅꯣꯛꯇꯨꯒꯤ ꯈꯣꯟꯖꯦꯜꯅ ꯈꯖꯥꯏ ꯑꯅꯤ ꯉꯥꯡꯁꯤꯟꯈ꯭ꯔꯦ꯫ ꯐꯤꯔꯦꯞꯄꯁꯨ ꯈꯣꯟꯖꯦꯜ ꯁꯦꯝꯂꯒ ꯇꯞꯅ ꯍꯥꯏꯈꯤ, "ꯁꯣꯔꯤ꯫ ꯀꯩꯒꯤ? ꯍꯦꯟꯖꯤꯟꯅ ꯅꯪꯕꯨ ꯌꯦꯡꯂꯨꯔꯦ꯫ ꯅꯨꯡꯁꯤꯕꯒꯤ ꯆꯥꯡ ꯏꯃꯥꯏ ꯃꯥꯟꯅꯅꯕ ꯊꯠꯂꯒ ꯊꯝꯕꯅꯤ꯫ ꯈꯨꯠ ꯈꯔ ꯀꯣꯝꯈ꯭ꯔ ꯃꯥꯜꯂꯦ꯫" ꯇꯥꯝꯅꯥꯅ ꯈꯨꯝꯗ꯭ꯔꯤꯉꯩ ꯃꯈꯥ ꯇꯥꯅ ꯑꯃꯨꯛꯁꯨ, "ꯒꯥꯔꯤꯗ ꯏꯁꯤꯡ ꯑꯏꯪꯕ ꯌꯥꯎꯕ꯭ꯔꯥ?" "ꯌꯥꯎꯏ꯫" "ꯍꯥꯏꯖꯤꯟꯕꯗꯤ ꯅꯠꯇꯦꯀꯣ? ꯑꯁꯦꯡꯕ ꯍꯥꯏꯌꯨ꯫ ꯌꯥꯎꯗ꯭ꯔꯗꯤ ꯑꯩ ꯎꯕ ꯇꯜꯂꯁꯨ ꯑꯦꯔꯣꯟ ꯊꯥꯗꯣꯔꯛꯀꯦ, ꯂꯩꯔꯝꯒꯅꯤ꯫" ꯄꯥꯈꯠꯂ ꯆꯦꯟꯈꯤꯕꯗꯨꯗ ꯃꯁꯥ ꯅꯤꯛꯄ ꯍꯟꯊꯔꯝꯈꯤꯔꯣꯏ ꯈꯪꯂꯨꯔꯦ꯫ ꯂꯥꯏꯑꯣꯡ ꯑꯁꯤꯗꯤ ꯃꯥꯁꯨ ꯀꯌꯥ ꯀꯌꯥ ꯃꯥꯌꯣꯛꯅꯗꯨꯅ ꯂꯥꯛꯈ꯭ꯔꯕꯅꯤ꯫ ꯅꯨꯡꯁꯤꯃꯟꯕꯒꯤ ꯍꯧꯅꯁꯥ ꯀꯔꯦꯟ ꯌꯥꯝꯅ ꯆꯦꯟꯕ ꯃꯩꯒꯨꯝ ꯂꯥꯞꯇꯛ ꯅꯛꯂꯞ ꯀꯤꯅ ꯍꯪꯒꯣꯏꯅ ꯈꯥꯡꯂꯤꯕꯅꯤ꯫ ꯑꯁꯣꯟꯕ ꯊꯃꯣꯏꯅꯤ ꯅꯨꯡꯁꯤꯕꯗ ꯂꯨꯞꯂꯕ꯫ "ꯌꯥꯎꯏ꯫ ꯉꯥꯏꯍꯥꯛ ꯂꯩꯈꯣ꯫ ꯒꯥꯔꯤ ꯊꯧꯕꯗꯣ ꯅꯁꯥ ꯅꯣꯔꯃꯦꯜ ꯇꯥꯔꯒ ꯊꯧꯈꯣ꯫ ꯑꯩ ꯊꯣꯔꯛꯑꯣꯏ꯫ ꯇꯨꯃꯤꯟꯅꯁꯨ ꯅꯪꯕꯨ ꯌꯦꯡꯉꯣꯏ꯫ ꯁꯨꯝ ꯐꯝꯒꯦ꯫ ꯐꯝꯂꯤ ꯉꯁꯥꯏ ꯐꯝꯕ ꯃꯐꯝꯁꯤꯗ꯫ ꯂꯝꯁꯨ ꯍꯦꯜꯂꯣꯏ, ꯃꯔꯝꯁꯨ ꯃꯣꯛꯀꯦ, ꯃꯆꯤ ꯂꯦꯡꯉꯣꯏ, ꯄ꯭ꯔꯣꯃꯤꯁ꯫ ꯌꯨꯝ ꯌꯧꯔꯒ ꯍꯥꯏꯔꯛꯑꯒꯦ, ꯑꯩ ꯊꯝꯃꯒꯦ" ꯍꯥꯏꯔꯒ ꯊꯨꯅ ꯀꯛꯊꯠꯂꯤ꯫ ꯕꯦꯒꯇ ꯐꯣꯟ ꯍꯥꯞꯆꯤꯟꯈ꯭ꯔꯦ꯫ ꯁꯤꯠ ꯅꯥꯀꯜꯗ ꯊꯝꯈꯤ꯫ ꯃꯤꯀꯨꯞ ꯑꯅꯤ ꯑꯍꯨꯝ ꯁꯣꯔ ꯄꯣꯊꯥꯍꯜꯂꯤ꯫ ꯈꯔ ꯅꯦꯝꯊꯔꯛꯂꯀꯥꯟꯗ ꯒꯥꯔꯤ ꯊꯧꯕ ꯍꯧꯔꯛꯂꯦ꯫ ꯉꯁꯤ ꯐꯤꯔꯦꯞꯄ ꯑꯃꯁꯨꯡ ꯂꯥꯟꯒꯤꯗꯃꯛ ꯁꯥꯒꯠꯂꯨꯕ ꯏꯔꯥꯡꯅ ꯌꯨꯝꯗꯁꯨ ꯃꯅꯤꯜ ꯐꯪꯂꯝꯒꯗ꯭ꯔꯥ? ꯃꯕꯨꯡꯒ ꯃꯅꯝꯃꯒꯅ ꯀꯔꯤ ꯍꯥꯏꯔꯛꯄ, ꯀꯔꯤ ꯈꯜꯂꯝꯕ, ꯃꯈꯣꯏꯒꯤ ꯃꯥꯏ ꯌꯦꯡꯗꯦ ꯍꯥꯏꯅ ꯁꯥꯎꯔꯝꯒꯗ꯭ꯔꯥ? ꯀꯌꯥ ꯑꯁꯤ ꯈꯟꯕꯗ ꯃꯌꯨꯝꯗ ꯍꯜꯂꯛꯄꯒꯤ ꯂꯝꯕꯤꯗꯣ ꯃꯊꯥꯗꯤ ꯑꯔꯣꯏꯕꯤ ꯁꯥꯔꯦ꯫ ꯑꯩ ꯃꯇꯤꯛ ꯆꯥꯔꯦ, ꯋꯥꯈꯜ ꯈꯟꯕ ꯍꯩꯔꯦ, ꯏꯁꯥꯒꯤ ꯄꯨꯟꯁꯤ ꯂꯝꯕꯤꯗ ꯀꯅꯥꯅꯁꯨ ꯈꯨꯠ ꯊꯤꯡꯖꯤꯟꯕꯤꯔꯅꯨ ꯍꯥꯏꯅ ꯄꯣꯡꯊꯣꯛꯂꯨꯕ ꯌꯥꯗ꯭ꯔꯤ꯫ ꯈꯨꯗꯤꯡꯃꯛꯀꯤ ꯋꯥꯔꯧꯕꯒꯤ ꯃꯤꯆꯩꯅ ꯅꯨꯡꯉꯥꯏꯕ ꯐꯪꯂꯣꯏ꯫ ꯄꯦꯟꯕꯨ ꯄꯦꯟꯗ꯭ꯔꯕꯗꯤ, ꯋꯥꯔꯧꯕꯅꯁꯨ ꯊꯜꯂꯗꯤ, ꯁꯥꯞ ꯍꯥꯏꯕꯁꯤꯗꯤ ꯃꯤꯑꯣꯏꯕ ꯈꯨꯗꯤꯡꯒꯤ ꯆꯤꯟꯗ ꯇꯣꯡꯂꯕꯅꯤ꯫ ꯐꯤꯔꯦꯞꯄꯒꯤ ꯃꯅꯥꯛꯇ ꯄꯦꯟꯗꯕ ꯋꯥꯔꯧꯕ ꯀꯌꯥꯒꯤ ꯁꯥꯞ ꯀꯣꯛꯊꯛꯇ ꯍꯥꯞꯂꯒ ꯆꯠꯄꯁꯨ ꯄꯥꯝꯗꯦ꯫ ꯑꯍꯜ ꯂꯃꯟꯁꯤꯡꯗꯒꯤ ꯃꯥꯡꯒꯣꯜ ꯑꯥꯁꯤꯔꯕꯥꯗ ꯐꯪꯂꯒ ꯏꯪꯅ ꯆꯤꯛꯅ ꯍꯤꯡꯃꯤꯟꯅꯅꯤꯡꯏ꯫ ꯌꯨꯝ ꯌꯧꯔꯛꯂꯦ, ꯏꯃꯨꯡꯗ ꯆꯪꯉꯛꯏ꯫ ꯃꯅꯝꯃ ꯃꯕꯨꯡꯁꯨ ꯆꯥꯛꯈꯨꯝꯗ ꯂꯩꯕꯒꯤ ꯃꯈꯣꯜ ꯇꯥꯔꯤ꯫ ꯍꯋꯥ ꯅꯨꯡꯁꯤꯠꯇꯨꯁꯨ ꯃꯀꯥ ꯂꯥꯝꯅꯔꯤ, ꯏꯔꯥꯡꯒꯤ ꯃꯅꯤꯜ ꯌꯧꯔꯛꯂꯝꯗ꯭ꯔꯦ꯫ ꯁꯣꯔ ꯑꯃ ꯅꯦ ꯇꯥꯅ ꯍꯣꯟꯗꯣꯛꯂꯒ ꯃꯊꯛꯇ ꯀ꯭ꯔꯣꯡ ꯀ꯭ꯔꯣꯡ ꯀꯥꯈꯠꯂꯛꯏ꯫ ꯃꯐꯤ ꯍꯣꯡꯗ ꯐꯃꯨꯡ ꯃꯆꯤꯗ ꯒꯤꯠ ꯐꯝꯊꯩ꯫ ꯃꯤꯍꯨꯜꯗꯣ ꯇꯤꯡ ꯇꯤꯡ ꯅꯧꯍꯧꯅꯅ ꯆꯣꯡꯗꯨꯅ ꯂꯩꯔꯤ꯫ ꯏꯀꯥꯏꯖꯔꯛꯏ ꯅꯤꯡꯁꯤꯡꯂꯨꯕꯗ ꯐꯤꯔꯦꯞꯄꯒꯤ ꯃꯤꯠꯌꯦꯡꯅ ꯃꯉꯣꯟꯗꯒꯤ ꯅꯤꯔꯛꯈꯤꯕ ꯄꯨꯝꯅꯃꯛ꯫ ꯁꯣꯝꯗꯅ ꯀꯩꯗꯧꯔꯤꯕ? ꯅꯤꯡꯈꯣꯝꯕ ꯃꯨꯛꯇꯥꯁꯅꯥꯅ ꯁꯦꯟꯅꯕ ꯍꯣꯇꯦꯜꯗꯨꯗ ꯃꯥꯅ ꯅꯝꯅ ꯂꯩꯈ꯭ꯔꯕꯅꯤ꯫ ꯅꯤꯌꯝ ꯀꯥꯏꯕ ꯊꯕꯛ ꯑꯃꯁꯨ ꯍꯣꯇꯦꯜꯁꯤꯒꯤ ꯃꯀꯣꯛ ꯃꯔꯨ ꯑꯣꯏꯅ ꯉꯁꯤꯗꯤ ꯇꯧꯔꯦ꯫ ꯑꯄꯥꯝ ꯅꯨꯡꯁꯤꯅ ꯂꯥꯛꯍꯜꯂꯕ ꯃꯥꯒꯤ ꯁꯤꯗ ꯍꯤꯗꯥꯛ ꯑꯃ ꯊꯤꯔꯤꯕ꯭ꯔꯥ? ꯅꯨꯄꯤ ꯑꯃꯒ ꯔꯨꯝ ꯑꯃꯒꯤ ꯃꯅꯨꯡꯗ ꯊꯥꯕ ꯁꯣꯐꯥ ꯑꯃꯗ ꯐꯝꯃꯤꯟꯅꯔꯤ, ꯌꯥꯝꯅ ꯅꯛꯅ꯫ ꯆꯉꯥꯡ ꯃꯆꯨ ꯃꯥꯟꯕ ꯃꯍꯤ ꯑꯃꯁꯨ ꯂꯤꯛꯂꯤꯒꯤ ꯑꯅꯥꯟꯕ ꯄꯥꯇ꯭ꯔ ꯑꯃꯃꯝꯗ ꯍꯩꯗꯨꯅ ꯊꯛꯃꯤꯟꯅꯔꯤ꯫ ꯅꯨꯄꯤꯁꯤꯗ ꯍꯥꯟꯅ ꯃꯤꯠꯌꯦꯡ ꯊꯝꯁꯤ꯫ ꯕꯣꯗꯤꯀꯣꯟ ꯔꯦꯗ ꯑꯃ ꯁꯦꯠꯂꯤ꯫ ꯈ꯭ꯋꯥꯡ ꯁꯕꯥꯟ ꯏꯐꯣꯡ ꯐꯣꯡꯅ ꯇꯥꯛꯍꯟꯕ ꯐꯤꯖꯣꯜꯅꯤ꯫ ꯀꯨꯆꯨ ꯉꯧꯏ꯫ ꯆꯤꯝꯕꯥꯜꯅ ꯑꯉꯥꯡꯕ ꯒꯨꯂꯥꯞꯅꯤ꯫ ꯃꯄꯥꯗꯁꯨ ꯁꯥꯡꯇꯛ ꯃꯨꯁꯤꯟ ꯃꯨꯅ ꯖꯣꯝ ꯖꯣꯝ꯫ ꯄꯤꯁꯨꯝ ꯑꯗꯨꯅ ꯂꯤꯔꯨꯡ ꯇꯦꯟꯒꯨꯝ ꯀꯣꯟꯇꯛ꯫ ꯐꯖꯩ, ꯈꯦꯡꯉꯤ, ꯁꯨꯝꯍꯠꯂꯤ꯫ ꯅꯤꯡꯈꯣꯝꯕꯒꯤ ꯂꯦꯡꯖꯨꯝꯗ ꯉꯥꯏꯍꯥꯛ ꯂꯩꯇ ꯃꯈꯨꯠ ꯅꯥꯝ ꯑꯃꯅ ꯅꯥꯜꯂꯤ꯫ ꯆꯨꯝꯅ ꯅꯥꯜꯂꯤꯕ꯭ꯔꯥ, ꯏꯔꯥꯡ ꯍꯧꯖꯤꯜꯂꯤꯕ꯭ꯔꯥ? ꯑꯗꯨꯕꯨꯗꯤ ꯁꯦꯜꯅ ꯑꯣꯛꯈꯩ ꯄꯦꯟꯅ ꯊꯣꯝꯖꯤꯟꯈ꯭ꯔꯕꯅꯤ꯫ ꯃꯤꯁꯛ ꯑꯃ ꯀꯥꯎꯊꯣꯛꯄ ꯉꯝꯗ꯭ꯔꯦ, ꯃꯥꯕꯨ ꯄꯣꯊꯥꯍꯜꯂꯨ ꯍꯥꯏꯅ꯫ ꯉꯔꯥꯡ ꯃꯄꯥꯅ ꯉꯥꯡꯉꯛꯈꯤꯕ ꯄꯨꯝꯅꯃꯛ ꯍꯧꯖꯤꯛꯁꯨ ꯅꯥꯀꯣꯡꯗꯒꯤ ꯈꯣꯟꯖꯦꯜ ꯈꯤꯇꯪꯗ ꯐꯥꯎ ꯇꯞꯊꯅ ꯇꯥꯔꯗ꯭ꯔꯤ꯫ ꯅꯪꯅ ꯈꯜꯂꯤꯁꯦ ꯀꯩꯅꯣ? ꯄꯥꯕꯨꯡ, ꯑꯩꯅ ꯀꯩꯗꯧꯔꯒꯦ? ꯇꯥꯝꯅꯥꯗ ꯅꯪꯅ ꯈꯟꯕ ꯋꯥꯈꯜꯗꯣ ꯍꯣꯡꯕ ꯉꯝꯂꯔꯣꯏꯗ꯭ꯔꯥ? ꯍꯣꯠꯅꯕꯅꯤ, ꯉꯝꯗ꯭ꯔꯦ꯫ ꯃꯨꯛꯇꯥꯁꯅꯥ ꯁꯥꯎꯅ ꯃꯆꯥꯅꯨꯄꯥꯒꯤ ꯃꯃꯥꯏꯗꯨꯗ ꯈꯨꯄꯥꯛꯅ ꯑꯣꯟ ꯑꯣꯟꯗꯨꯅ ꯊꯥꯈꯤ꯫ ꯅꯤꯡꯈꯣꯡꯕ ꯍꯧꯖꯤꯛꯁꯨ ꯃꯃꯤꯠ ꯈꯞ ꯈꯞꯂꯒ ꯆꯩꯅꯥ ꯐꯥꯎꯅ ꯈꯖꯥꯏ ꯅꯥꯜꯂꯒ ꯈꯥꯡꯉꯤ꯫ ꯅꯨꯄꯤꯗꯨꯒꯤ ꯈꯨꯗꯥꯡ ꯇꯥ ꯐꯥꯔꯒ ꯃꯃꯤꯠꯇꯨꯅ ꯊꯧꯅ ꯌꯦꯡꯉꯤ꯫ ꯁꯥꯎꯔꯨꯗꯕ, ꯁꯣꯟꯊꯥꯡꯅꯕ, ꯋꯥꯔꯕ ꯈꯣꯟꯖꯦꯜ ꯑꯃꯗ ꯍꯪꯈꯤ꯫ ꯑꯩꯒꯤ ꯀꯣꯛꯇ ꯅꯤꯁꯥꯒꯨꯝꯅ ꯆꯨꯗꯨꯅ ꯂꯩꯔꯤꯕ ꯃꯤꯁꯛꯁꯦ ꯃꯤꯀꯨꯞ ꯑꯃꯇꯪ ꯑꯣꯏꯔꯁꯨ ꯀꯥꯎꯊꯣꯛꯍꯜꯂꯨ꯫ ꯅꯪ ꯉꯝꯒꯗ꯭ꯔꯥ? ꯁꯤꯟꯐꯝꯗ ꯀꯨꯏꯅ ꯁꯥꯡꯅ ꯄꯥꯏꯔꯛꯂ ꯃꯥꯜꯂꯦ꯫ ꯅꯨꯄꯤꯗꯨꯁꯨ ꯃꯑꯣꯡ ꯃꯇꯧꯁꯤ ꯌꯥꯗꯦ, ꯃꯤ ꯀꯣꯏꯗꯦ꯫ ꯋꯥꯍꯩ ꯑꯃꯒꯤ ꯄꯥꯎꯈꯨꯝ ꯃꯤꯠꯌꯦꯡ ꯅꯥꯌꯦꯡ ꯃꯑꯣꯡ ꯃꯇꯧꯅ ꯎꯠꯂꯒꯦ ꯍꯥꯏꯔꯤ꯫ ꯑꯄꯥꯝ ꯅꯨꯡꯁꯤꯒꯤ ꯁꯥꯐꯨꯅ ꯄꯣꯊꯥꯗ꯭ꯔꯕ ꯃꯤꯁꯛ ꯑꯁꯤꯒꯤ ꯍꯤꯗꯥꯛ ꯑꯣꯏꯔꯒꯦ ꯍꯥꯏꯈ꯭ꯔꯦ꯫ ꯂꯥꯏꯑꯣꯡ ꯑꯀꯟꯕ ꯈꯥꯡꯂꯤꯕ ꯃꯤꯁꯛ ꯑꯁꯤꯒꯤ ꯃꯥꯏꯊꯣꯡꯗ ꯃꯃꯥꯏ ꯑꯗꯨꯅ ꯆꯤꯔꯣꯜ ꯇꯧꯔꯒꯦ ꯈꯟ ꯅꯛꯁꯤꯜꯂꯛꯈꯤ ꯃꯥꯜꯂꯦ꯫ ꯂꯣꯏꯅꯈ꯭ꯔꯦ ꯅꯨꯄꯤꯗꯣ꯫ ꯃꯄꯨꯛꯅꯤꯡꯗꯁꯨ ꯁꯣꯜꯂꯤ, "ꯀꯥꯎꯊꯣꯛꯂꯣ ꯇꯥꯝꯅ, ꯃꯥꯡꯈ꯭ꯔꯣ ꯋꯥꯈꯜꯗꯒꯤ, ꯑꯩꯕꯨ ꯇꯠꯇꯅ ꯀꯧꯔꯅꯨ꯫" ꯑꯗꯨꯕꯨ ꯁꯨꯝ ꯁꯨꯝ ꯇꯥꯝꯅꯥꯒꯤ ꯑꯇꯞꯄ ꯃꯁꯛꯇꯨꯅ ꯂꯥꯛꯆꯕ ꯍꯦꯜꯂꯛꯈ꯭ꯔꯦ꯫ ꯑꯐꯤꯡ ꯑꯐꯥꯏ ꯑꯃꯗ ꯐꯠ ꯃꯁꯥꯗꯣ ꯈꯪꯁꯤꯡ ꯁꯤꯡꯗꯨꯅ ꯅꯨꯄꯤꯗꯨ ꯏꯟꯊꯣꯛꯂꯝꯂꯒ ꯍꯧꯒꯠꯂꯛꯏ꯫ "ꯊꯣꯛꯈ꯭ꯔꯣ ꯊꯨꯅ꯫" ꯅꯨꯄꯤꯗꯨ ꯇꯤꯡꯉꯛ ꯇꯤꯡꯉꯛ ꯅꯤꯡꯈꯣꯝꯕꯗ ꯌꯦꯡꯉꯤ꯫ ꯅꯤꯡꯈꯣꯝꯕ ꯍꯟꯅ ꯇꯨꯅ ꯌꯦꯡꯗ ꯂꯥꯎꯏ꯫ "ꯑꯩꯅ ꯊꯣꯛꯈ꯭ꯔꯣꯗꯤ ꯊꯣꯛꯈ꯭ꯔꯣ꯫ ꯁꯦꯜ ꯍꯟꯗꯣꯔꯛꯑꯣꯅ ꯍꯥꯏꯔꯣꯏ꯫ ꯅꯁꯛꯇꯨ ꯌꯦꯡꯅꯤꯡꯗꯦ, ꯊꯣꯛꯈ꯭ꯔꯣ꯫" ꯑꯁꯨꯛꯄ ꯃꯥꯏꯊꯣꯡꯅ ꯁꯥꯊꯤꯕ ꯃꯑꯣꯡꯗ ꯉꯥꯡꯂꯛꯄꯗꯨꯗ ꯃꯁꯥ ꯁꯦꯝ ꯁꯥꯗꯨꯅ ꯆꯦꯟꯊꯣꯛꯈ꯭ꯔꯦ꯫ ꯈꯜꯂꯝꯒꯅꯤ, "ꯑꯄꯪꯕ ꯅꯨꯄꯥ ꯁꯦꯜꯁꯦ ꯑꯗꯨꯝ ꯄꯥꯝꯃꯨꯗꯦ꯫" ꯅꯤꯡꯈꯣꯝꯕ ꯃꯥꯁꯨ ꯁꯦꯜ ꯃꯆꯥ ꯃꯁꯨꯗ ꯊꯣꯏꯗꯣꯛꯅ ꯄꯥꯝꯃꯨ ꯈꯪꯗꯦ꯫ ꯇꯥꯝꯅ ꯍꯥꯛꯇꯛꯀꯤ ꯀꯌꯥ ꯀꯌꯥ ꯊꯥꯗꯔꯒ ꯂꯥꯛꯈ꯭ꯔꯕꯅꯤ꯫ ꯉꯁꯥꯏꯒꯤꯗꯨꯗꯤ ꯀꯩꯁꯨꯕꯨ ꯅꯠꯂꯝꯂꯔꯣꯏ꯫ ꯐꯤꯔꯦꯞꯄ ꯁꯣꯛꯅꯕ ꯃꯤ ꯅꯦꯛꯄ, ꯇꯥꯝꯅꯥꯒꯤ ꯄꯥꯎ ꯂꯧꯅꯕ ꯁ꯭ꯄꯥꯏ ꯊꯥꯗꯣꯛꯄꯗ ꯂꯥꯛ ꯂꯥꯛ ꯇꯤꯡꯈ꯭ꯔꯦ꯫ ꯊꯨꯅ ꯕꯥꯠꯔꯨꯝꯗ ꯁꯥꯍꯨꯝ ꯑꯃꯗ ꯆꯪꯉꯛꯏ꯫ ꯁꯥꯋꯔ ꯑꯣꯟ ꯇꯧꯏ, ꯃꯁꯥ ꯄꯨꯝꯕꯁꯨ ꯏꯁꯤꯡꯅ ꯆꯣꯠꯍꯜꯂꯤ꯫ ꯁꯣꯔ ꯄꯧꯔꯞ ꯍꯣꯜꯂꯛꯏ꯫ ꯐꯛꯂꯥꯡꯗꯨꯗ ꯃꯈꯨꯠ ꯑꯅꯤꯅ ꯀꯟꯅ ꯅꯝꯂꯒ ꯃꯁꯥ ꯐꯥꯎ ꯅꯤꯛꯅ ꯁꯣꯜꯂꯛꯏ꯫ "ꯁꯤꯗꯕꯨ ꯑꯩꯅ ꯅꯪ ꯀꯥꯎꯕ? ꯅꯪꯁꯦ ꯀꯌꯥꯝꯅ ꯃꯌꯥꯏ ꯆꯦꯟꯕꯤꯅꯣ? ꯅꯤꯡꯈꯣꯝꯕ ꯑꯩꯕꯨ ꯋꯥꯍꯜꯂꯤꯕꯁꯦ꯫ ꯑꯃꯨꯛꯁꯨ ꯁꯤꯡꯅꯩ, ꯑꯃꯨꯛꯁꯨ ꯈꯣꯡꯐꯝ ꯍꯟꯗꯣꯛꯂꯣꯏ, ꯑꯃꯨꯛꯁꯨ ꯄꯦꯟꯊꯣꯛꯏ꯫ ꯐꯅ ꯌꯥꯝꯗꯤ ꯍꯣꯠꯅꯔꯛꯄꯅꯤ ꯑꯩꯁꯨ꯫" ꯐꯠ ꯑꯣꯐ ꯇꯧꯈ꯭ꯔꯦ꯫ ꯄꯨꯡꯆꯣꯠ ꯆꯣꯠꯅ ꯊꯣꯔꯛꯏ꯫ ꯃꯆꯨꯝ ꯇꯞ ꯇꯞ ꯇꯥꯅ ꯍꯣꯇꯦꯜꯗꯒꯤ ꯊꯣꯔꯛꯏ꯫ ꯁ꯭ꯇꯥꯐ ꯑꯃꯅꯤ ꯎꯍꯧꯕꯁꯤꯡ ꯉꯛꯂꯞ ꯀꯤꯔꯞ ꯌꯦꯡꯅꯍꯧꯏ ꯅꯤꯡꯈꯣꯝꯕꯒꯤ ꯐꯤꯕꯝ꯫ ꯒꯥꯔꯤ ꯌꯥꯡꯅ ꯊꯧꯗꯣꯔꯛꯂꯦ꯫ ꯌꯨꯝꯗꯁꯨ ꯅꯠꯇꯦ, ꯑꯇꯣꯞꯄ ꯃꯥꯅ ꯆꯠꯄ ꯃꯐꯝ ꯑꯃꯠꯇꯁꯨ ꯅꯠꯇꯦ꯫ ꯇꯥꯝꯅꯥꯒꯤ ꯃꯅꯥꯛꯇꯅꯤ꯫ ꯌꯥꯆꯪꯂꯛꯂꯦ꯫ ꯃꯝꯂꯤ ꯃꯝꯂꯤ ꯇꯧꯔꯤ ꯃꯐꯝꯗꯨ ꯌꯧꯔꯛꯄ꯫ ꯒꯦꯠ ꯃꯄꯥ ꯈꯔ ꯍꯦꯟꯗꯣꯛꯂꯒ ꯈꯥꯝꯃꯤ꯫ ꯄꯟꯊꯗꯦ, ꯇꯥꯝꯅꯥꯗ ꯀꯣꯜ ꯇꯧꯁꯤꯜꯂꯤ꯫ ꯃꯐꯤ ꯃꯔꯣꯜ ꯆꯣꯠꯄꯒꯤ ꯏꯪꯁꯤꯜꯂꯛꯄ ꯃꯁꯥꯗ ꯆꯪꯗꯦ꯫ ꯄꯥꯏꯈꯠꯂꯛꯂ ꯃꯥꯜꯂꯦ꯫ "ꯅꯤꯡꯈꯣꯝꯕ, ꯀꯩ ꯂꯩꯔꯦ?" "ꯑꯝꯇ ꯊꯣꯔꯛꯑꯣ꯫" "ꯀꯩꯒꯤꯅꯣ?" "ꯄꯥꯕꯨꯡꯅ ꯀꯩꯅꯣꯝꯃ ꯍꯥꯏꯁꯣꯅ ꯂꯥꯛꯄꯅꯤ꯫ ꯑꯩ ꯆꯪꯉꯛꯑꯔꯣꯏ꯫" "ꯐꯣꯟꯗ ꯍꯥꯏꯔꯛꯑꯣ꯫" "ꯑꯁ, ꯁꯛ ꯁꯛ ꯎꯅꯔ ꯍꯥꯏꯗ꯭ꯔꯗꯤ ꯅꯨꯡꯉꯥꯏꯇꯦ꯫ ꯑꯩ ꯊꯕꯛ ꯌꯥꯝꯃꯤ, ꯈꯤꯇꯪ ꯊꯨꯔꯣ꯫" ꯃꯨꯛꯇꯥ ꯁꯅꯥ ꯄꯜꯂꯛꯄꯗ ꯐꯣꯟ ꯂꯣꯏꯅꯔꯒ ꯊꯣꯔꯛꯂꯦ꯫ ꯀꯔꯤ ꯄꯥꯎ ꯈꯨꯊꯥꯡꯅꯣ ꯒ꯭ꯌꯥꯟ ꯇꯥꯗꯦ, ꯆꯤꯡꯅꯍꯜꯂꯦ꯫ ꯒꯦꯠ ꯋꯥꯡꯃ ꯊꯣꯔꯛꯄꯗ ꯀꯣꯔꯅꯔ ꯍꯥꯏꯔꯞ ꯑꯣꯏꯕ ꯁꯥꯏꯠꯂꯣꯝꯗ ꯒꯥꯔꯤ ꯈꯥꯝꯕꯗꯨꯁꯨ ꯎꯔꯛꯂꯦ꯫ ꯍꯩꯅꯗꯕ ꯈꯤꯇꯪꯗꯤ ꯂꯩ, ꯊꯣꯏꯅ ꯀꯤꯕꯗꯤ ꯂꯩꯇꯦ꯫ ꯅꯠꯇ ꯅꯠꯇꯕ ꯋꯥꯈꯜꯁꯨ ꯄꯣꯛꯂꯨꯗ꯭ꯔꯦ꯫ ꯃꯥꯅ ꯒꯥꯔꯤ ꯃꯅꯥꯛ ꯍꯦꯛ ꯌꯧꯔꯛꯄꯒ ꯅꯤꯡꯈꯣꯝꯕ ꯑꯐꯤꯡ ꯁꯥꯍꯨꯝ ꯑꯃꯒ ꯂꯣꯏꯅꯅ ꯒꯥꯔꯤꯗꯩ ꯀꯨꯝꯊꯔꯛꯏ꯫ ꯋꯥ ꯂꯥꯡ ꯑꯃꯠꯇꯁꯨ ꯉꯥꯡꯉꯝꯗ, ꯃꯁꯥꯅ ꯍꯩꯅꯅꯤ ꯍꯩꯅꯔꯣꯏ, ꯄꯥꯝꯂꯝꯅꯤ ꯄꯥꯝꯂꯝꯂꯣꯏ ꯈꯪꯂꯨꯗ, ꯇꯥꯝꯅꯥꯕꯨ ꯑꯍꯥꯟꯕ ꯑꯣꯏꯅ ꯃꯊꯥꯅꯨꯡꯗ ꯄꯨꯁꯤꯟꯈꯤ ꯃꯥꯜꯂꯦ꯫ ꯃꯃꯤꯠꯇꯨ ꯆꯦꯖꯦꯠ ꯈꯣꯏꯁꯥꯎꯅꯕ ꯏꯍꯨꯜꯅ ꯇꯥꯝꯅꯥꯗꯒꯤ ꯐꯥꯎꯖꯤꯜꯂꯛꯄ ꯃꯤꯍꯨꯜꯅ ꯊꯦꯝꯈꯤ ꯃꯥꯜꯂꯦ꯫ ꯏꯈꯪ ꯈꯪꯅ ꯇꯥꯝꯅꯥꯁꯨ ꯃꯈꯨꯠ ꯑꯅꯤ ꯆꯪꯗꯨꯅ ꯈꯪꯍꯥꯏ ꯈꯪꯖꯤꯜ ꯑꯣꯏꯅ ꯏꯟꯊꯣꯛꯈ꯭ꯔꯒ, "ꯀꯩꯅꯣ ꯅꯤꯡꯈꯣꯝꯕ?" "ꯑꯩ ꯅꯪ ꯅꯨꯡꯁꯤ ꯇꯥꯝꯅꯥ, ꯑꯩꯒ ꯂꯣꯏꯅꯅ ꯆꯠꯈ꯭ꯔꯁꯤ" ꯍꯥꯏꯔꯒ ꯃꯈꯨꯠ ꯐꯠ ꯆꯤꯡꯉꯛꯄꯗ ꯇꯥꯝꯅꯥ ꯃꯁꯥ ꯌꯥꯝ ꯊꯨꯅ ꯃꯅꯤꯡꯗ ꯈꯣꯡꯀꯥꯞ ꯑꯅꯤ ꯐꯠ ꯐꯠ ꯍꯟꯊꯩ꯫ ꯄꯥꯎꯈꯨꯝꯁꯨ ꯈꯨꯄꯥꯛꯅ ꯁꯥꯎꯅ ꯄꯤꯈꯤ ꯃꯥꯜꯂꯦ꯫ "ꯋꯥꯍꯩ ꯑꯃ ꯍꯥꯏꯗ꯭ꯔꯤꯉꯩ ꯅꯇꯤꯟ ꯌꯣꯠꯊꯔꯒ ꯈꯟꯕ ꯇꯝꯃꯨ ꯌꯥꯗ꯭ꯔꯣ? ꯆꯥꯎꯈꯠꯇꯕ!" ꯍꯥꯏꯔꯒ ꯄꯥꯈꯠꯂꯞ ꯇꯧꯅ ꯐꯤꯡꯅ ꯍꯜꯂꯒ ꯆꯦꯟꯆꯠ ꯇꯧꯈꯤ꯫ ꯅꯤꯡꯈꯣꯝꯕ ꯁꯣꯔ ꯑꯃ ꯇꯞꯅ ꯍꯣꯟꯊꯔꯒ, "ꯀꯩꯒꯨꯝꯕ ꯅꯪꯅ ꯑꯩꯒꯤ ꯄꯨꯟꯁꯤꯗ ꯑꯌꯨꯛ ꯅꯨꯡꯊꯤꯜ ꯈꯥꯏꯗ ꯏꯅꯥꯛꯇ ꯁꯥꯠꯄ ꯉꯝꯗ꯭ꯔꯕꯁꯨ, ꯑꯣꯏꯍꯟꯒꯅꯤ ꯑꯍꯤꯡꯒꯤ ꯁꯤꯡꯉꯦꯜ, ꯑꯔꯣꯟꯕ ꯇꯥꯂꯣꯏ, ꯑꯔꯣꯠꯄ ꯋꯥꯔꯤ꯫" ꯒꯦꯠꯂꯣꯝꯗ ꯃꯃꯤꯠꯇꯨꯅ ꯂꯨꯊꯅ ꯌꯦꯡꯂꯒ ꯂꯦꯞꯂꯤ꯫ ꯍꯟꯅꯤꯒ ꯈꯪꯗꯦ꯫ ꯐꯠ ꯃꯃꯥꯏ ꯅꯣꯟꯊꯔꯨꯕꯗ ꯃꯦꯟ ꯁꯥꯔꯠ ꯋꯥꯏꯠꯇꯨꯗ ꯑꯃꯨꯕ ꯁꯝꯅꯥ ꯑꯃ ꯄꯛꯂꯝꯕ ꯎꯔꯛꯂꯦ꯫ ꯃꯈꯨꯠ ꯌꯦꯠꯇꯨꯅ ꯃꯣꯟꯅ ꯂꯧꯊꯔꯒ ꯃꯃꯤꯠ ꯃꯄꯥꯗ ꯊꯥꯡꯒꯠꯂꯛꯏ꯫ "ꯅꯪꯁꯨ ꯑꯩꯒꯤꯅꯤ, ꯃꯥꯁꯨ ꯑꯩꯒꯤꯅꯤ, ꯃꯥꯒꯤ ꯄꯨꯝꯕ ꯑꯩꯒꯤꯅꯤ꯫ ꯑꯩ ꯀꯩꯝꯇ ꯈꯪꯗꯦ꯫ ꯑꯩ ꯃꯥ ꯅꯨꯡꯁꯤ꯫ ꯅꯨꯡꯁꯤꯅꯨ ꯌꯥꯗꯕꯁꯤꯕꯨ ꯑꯩꯒꯤ ꯏꯔꯥꯜꯂꯣ? ꯁꯤꯅ ꯑꯩꯒꯤ ꯏꯔꯥꯜ ꯑꯣꯏꯔꯗꯤ ꯑꯩ ꯅꯨꯡꯁꯤꯔꯨ ꯌꯥꯗꯕ ꯃꯥꯁꯨ ꯃꯔꯥꯜ ꯂꯩꯔꯦ꯫" ꯇꯥꯝꯅꯥꯁꯨ ꯀꯥ ꯃꯅꯨꯡꯗ ꯍꯦꯛ ꯆꯪꯉꯛꯄꯒ ꯅꯦ ꯇꯥꯏ꯫ ꯅꯤꯡꯈꯣꯝꯕꯒꯤ ꯃꯑꯣꯡ ꯍꯩꯅꯗꯕꯒꯤ ꯍꯦꯟꯗꯣꯛꯇꯅ ꯀꯤꯔꯦ꯫ ꯃꯀꯣꯛ ꯅꯣꯔꯃꯦꯜ ꯑꯣꯏꯗꯕ ꯃꯤ ꯃꯥꯟꯈ꯭ꯔꯦ꯫ ꯏꯁꯤꯡ ꯑꯏꯪꯕ ꯒ꯭ꯂꯥꯁ ꯑꯃꯁꯨ ꯐꯤꯜꯇꯔꯗ ꯌꯥꯗꯨꯅ ꯊꯛꯏ꯫ ꯏꯁꯤꯡ ꯑꯏꯪꯕ ꯁꯤꯖꯤꯟꯅꯕ ꯇꯣꯏꯔꯦ ꯍꯟꯗꯛꯇꯤ꯫ ꯉꯛꯁꯝ ꯂꯥꯏꯕꯛ ꯍꯨꯃꯥꯡꯅ ꯅꯞꯄꯤ꯫ ꯀꯥ ꯇꯝꯅ ꯄꯥꯏꯁꯤꯜꯂꯛꯄꯒꯤꯔꯥ, ꯅꯤꯡꯈꯣꯝꯕꯒꯤ ꯊꯧꯑꯣꯡꯗ ꯄꯥꯈꯠꯈꯤꯕꯒꯤꯔꯥ? ꯐꯤꯔꯦꯞꯄꯗꯒ ꯇꯝꯂꯨꯔꯗꯤ ꯅꯣꯡ ꯉꯥꯜꯂꯛꯄꯗ ꯅꯤꯡꯈꯣꯝꯕ ꯍꯤꯡꯂꯝꯂꯔꯣꯏ꯫ ꯐꯅ ꯀꯨꯏꯅ ꯐꯃꯨꯡ ꯃꯆꯤꯗ ꯐꯝꯈꯤ꯫ ꯐꯤꯔꯦꯞꯄꯅ ꯃꯥ ꯂꯣꯏꯅꯔꯛꯄꯗ ꯑꯁꯤꯒꯨꯝꯕ ꯍꯩꯅꯗꯕ ꯑꯃꯠꯇ ꯃꯉꯣꯟꯗ ꯄꯥꯝꯂꯤꯅꯤ, ꯅꯨꯡꯁꯤꯔꯤꯅꯤ ꯍꯥꯏꯅ ꯎꯠꯂꯛꯈꯤꯗꯦ꯫ ꯃꯥꯒꯤ ꯏꯃꯣꯁꯟꯁ, ꯐꯤꯂꯤꯡꯁꯇ ꯔꯦꯁꯄꯦꯛ ꯇꯧꯕꯤꯕꯅꯤ꯫ ꯁꯤꯅꯗꯤ ꯃꯤꯅ ꯐꯅ ꯂꯝ ꯍꯦꯜꯂꯦ, ꯐꯠꯇꯦ ꯍꯥꯏꯔꯁꯨ ꯅꯨꯡꯁꯤꯈꯤꯕ ꯇꯥꯕꯅꯤ꯫ ꯋꯥꯈꯜ ꯃꯪꯕ ꯌꯥꯕ ꯃꯪꯂꯨꯔꯕ ꯇꯨꯡꯗ ꯃꯥꯅ ꯇꯧꯒꯦ ꯍꯥꯏꯅ ꯈꯜꯂꯝꯕꯁꯨ ꯋꯥꯈꯜꯗ ꯂꯥꯛꯂꯦ꯫ ꯆꯪꯈꯣꯟꯕꯗ ꯇꯦꯛꯁ ꯑꯃ ꯊꯥꯈꯤ꯫ "ꯆꯪꯈꯣꯟꯕ, ꯕꯤꯖꯤ ꯑꯣꯏꯕ꯭ꯔꯥ?" "ꯑꯣꯏꯔꯤꯌꯦ꯫" ꯁꯠ ꯍꯜꯂꯛꯏ ꯇꯦꯛꯁꯇꯣ꯫ ꯑꯗꯨꯗꯒꯤꯅꯤ ꯇꯥꯝꯅꯥꯅ ꯆꯪꯈꯣꯟꯕꯗ ꯀꯣꯜ ꯇꯧꯈꯤꯕ꯫ ꯐꯤꯔꯦꯞꯄ ꯃꯈꯣꯏꯅꯤꯒꯤ ꯔꯤꯂꯦꯁꯟꯁꯤꯞꯀꯤ ꯋꯥꯔꯤ ꯈꯪꯍꯟꯈꯤꯕ꯫ ꯍꯥꯏꯔꯛꯀꯅꯤ ꯈꯪꯂꯕꯅꯤ ꯀꯌꯥꯝ ꯀꯨꯏꯅ ꯇꯥꯝꯅꯥꯅ ꯍꯧꯗꯣꯔꯛꯄ ꯋꯥ ꯑꯁꯦ ꯊꯩꯗꯨꯅꯁꯨ ꯆꯦꯟꯕ ꯉꯝꯂꯨꯅꯤ꯫ ꯉꯁꯤꯗꯤ ꯅꯥꯀꯣꯡꯁꯨ ꯃꯦꯜꯍꯧꯗ꯭ꯔꯦ, ꯊꯩꯗꯨꯅ ꯆꯦꯟꯕꯁꯨ ꯉꯝꯈꯤꯗ꯭ꯔꯦ꯫ ꯆꯪꯈꯣꯟꯕ ꯃꯃꯤꯠ ꯉꯥꯛꯁꯪ ꯉꯥꯡꯈ꯭ꯔꯦ꯫ ꯇꯥꯝꯅꯥꯅ ꯐꯤꯔꯦꯞꯄ ꯅꯨꯡꯁꯤꯕꯒꯤ ꯄꯤꯔꯛꯄ ꯄꯥꯎꯈꯨꯝꯁꯤꯡꯅ ꯃꯥꯒꯤ ꯄꯨꯟꯁꯤꯗꯒꯤ ꯇꯥꯝꯅꯥꯅ ꯊꯩꯈꯤꯅꯤ ꯍꯥꯏꯕꯒꯤ ꯏꯄꯥꯏꯕꯅ ꯃꯁꯥꯗꯨ ꯇꯔꯪ ꯆꯠꯈ꯭ꯔꯦ꯫ ꯃꯥ ꯈꯛꯇꯅ ꯋꯥꯔꯧꯅ ꯄꯥꯈꯠꯅꯁꯨ ꯍꯪꯈꯤ, "ꯇꯥꯝꯅꯥ, ꯑꯉꯥꯡꯗꯨꯅ ꯅꯉꯣꯟꯗ ꯀꯩ ꯃꯍꯩ ꯊꯥꯖꯤꯟꯈ꯭ꯔꯒꯦ? ꯀꯩ ꯋꯥꯍꯩ ꯍꯥꯏꯔꯒ ꯁꯨꯝꯈ꯭ꯔꯒꯦ? ꯅꯪꯒꯤꯗꯃꯛ ꯈꯟꯗꯨꯅ ꯂꯥꯛꯄ ꯑꯩꯕꯨꯗꯤ ꯉꯔꯥꯡꯈꯛ ꯂꯥꯛꯄ ꯃꯥꯅ ꯍꯦꯟꯈ꯭ꯔꯕꯣ? ꯑꯩꯅ ꯅꯪꯒꯤ ꯍꯣꯠꯅꯈꯤꯕ ꯃꯌꯥꯝꯗꯣ ꯅꯪꯕꯨ ꯅꯨꯡꯁꯤꯕꯒꯤꯅꯤ꯫ ꯑꯩꯒꯤ ꯅꯨꯡꯁꯤꯕꯒꯤ ꯕꯤꯈ꯭ꯌꯥꯁꯤꯗ ꯅꯪꯅ ꯅꯨꯡꯁꯤꯕ ꯈꯖꯤꯛꯇꯐꯥꯎ ꯍꯥꯞꯄꯤꯕ ꯉꯝꯂꯝꯗ꯭ꯔꯤꯁꯦ ꯀꯩꯒꯤꯅꯣ? ꯌꯥꯝ ꯊꯨꯅ ꯑꯩ ꯍꯧꯖꯤꯛꯃꯛ ꯅꯪ ꯂꯧꯕ ꯂꯥꯛꯀꯅꯤ꯫ ꯅꯠꯇ꯭ꯔꯗꯤ ꯑꯉꯥꯡꯗꯨꯅ ꯁꯨꯝ ꯁꯨꯝ ꯅꯪ ꯊꯦꯝꯈ꯭ꯔꯅꯤ꯫ ꯃꯥꯅ ꯄꯤꯕ ꯅꯨꯡꯁꯤꯕꯗꯒꯤ ꯑꯩꯅ ꯍꯦꯟꯅ ꯄꯤꯒꯦ꯫ ꯅꯪ ꯑꯩ ꯅꯨꯡꯁꯤꯗ꯭ꯔꯁꯨ ꯏꯅꯥꯛꯇ ꯂꯦꯡꯗꯅ ꯂꯩꯇꯕ ꯌꯥꯔꯣꯏ꯫" ꯍꯥꯏꯔꯒ ꯍꯥꯊꯨ ꯍꯥꯊꯨ ꯃꯁꯥꯗꯨ ꯁꯦꯝ ꯁꯥꯕꯒꯤ ꯁꯃꯤꯜ ꯅꯥꯀꯣꯡꯗ ꯆꯪꯉꯛꯄꯗ ꯇꯥꯅ ꯇꯍꯥ ꯇꯍꯥ, "ꯆꯪꯈꯣꯟꯕ!" ꯇꯥꯗꯦ꯫ ꯑꯗꯨꯒ ꯏꯐꯤꯡ ꯐꯤꯡꯅ, "ꯑꯩ ꯍꯧꯖꯤꯛꯃꯛ ꯂꯥꯛꯀꯅꯤ꯫ ꯏꯇꯩꯃ ꯇꯥꯃꯣ ꯍꯣꯏꯅ ꯅꯪ ꯄꯨꯈꯤꯕ ꯌꯥꯔꯣꯏ ꯍꯥꯏꯔꯁꯨ ꯅꯝꯗꯅ ꯄꯨꯒꯅꯤ꯫" ꯇꯥꯝꯅꯥꯁꯨ ꯈꯣꯟꯖꯦꯜ ꯍꯧꯅ ꯂꯥꯎꯏ, "ꯆꯪꯈꯣꯟꯕ, ꯅꯪ ꯋꯥꯈꯜ ꯑꯝꯇ ꯇꯥꯎ꯫ ꯀꯩꯗꯧꯔꯒꯦ? ꯑꯩ ꯅꯪ ꯅꯨꯡꯁꯤꯕ ꯉꯝꯃꯣꯏ꯫ ꯅꯪꯒꯤ ꯅꯇꯨꯡ ꯏꯟꯕꯁꯨ ꯑꯩ ꯉꯝꯃꯣꯏ꯫ ꯅꯪꯒꯤ ꯍꯤꯡꯃꯤꯟꯅꯕꯁꯨ ꯑꯩ ꯄꯥꯝꯗꯦ꯫ ꯑꯩꯒꯤ ꯊꯃꯣꯏꯕꯨ ꯔꯦꯁꯄꯦꯛ ꯇꯧꯕꯤꯌꯨ꯫" ꯆꯪꯈꯣꯟꯕ ꯃꯁꯥ ꯆꯞ ꯂꯦꯞꯈ꯭ꯔꯦ꯫ ꯈꯣꯟꯖꯦꯜ ꯐꯥꯖꯤꯜꯂꯒ ꯀꯞꯄꯒꯤ ꯁꯃꯤꯜꯁꯨ ꯅꯥꯀꯣꯡꯗ ꯐꯥꯎꯖꯤꯜꯂꯛꯏ꯫ ꯅꯨꯡꯉꯥꯏꯇꯦ ꯈꯣꯟꯐꯝꯗꯣ꯫ ꯅꯧꯊꯔꯨꯔꯕꯁꯨ ꯇꯨꯡꯗ ꯇꯤꯡꯈꯪꯅꯤ꯫ ꯄꯥꯝꯗꯦ ꯇꯤꯡꯈꯪ ꯑꯃꯠꯇꯅ ꯃꯥꯒꯤ ꯄꯨꯟꯁꯤꯗ ꯌꯨꯗꯨꯅ ꯂꯩꯕ꯫ ꯆꯪꯈꯣꯟꯕ ꯑꯃꯨꯛꯁꯨ ꯃꯁꯥ ꯐꯥꯊꯖꯔꯒ, "ꯑꯗꯨꯗꯤ ꯐꯤꯔꯦꯞ ꯑꯁꯤꯅ ꯐꯠꯇꯕ ꯃꯤꯁꯛ ꯑꯣꯏꯔꯝꯂꯕꯗꯤ ꯃꯥꯕꯨ ꯅꯨꯡꯁꯤꯅꯕ ꯉꯝꯒꯗ꯭ꯔꯥ? ꯑꯩꯒ ꯂꯣꯏꯅꯅ ꯍꯤꯡꯃꯤꯟꯅꯁꯤ ꯌꯥꯒꯗ꯭ꯔꯥ? ꯄꯥꯎꯈꯨꯝꯁꯤ ꯃꯇꯪꯗꯤ ꯄꯤꯕꯤꯌꯨ, ꯑꯩꯒꯤ ꯈꯜꯂꯒ꯫" ꯆꯪꯈꯣꯟꯕꯅ ꯈꯣꯟꯖꯦꯜ ꯁꯨꯝ ꯁꯨꯝ ꯁꯣꯟꯊꯈꯤꯕꯗꯨꯗ ꯀꯥ ꯍꯦꯟꯅ ꯋꯥꯍꯪꯁꯤꯡꯗꯨꯒꯤ ꯄꯥꯎꯈꯨꯝ ꯄꯤꯕ ꯉꯝꯗ꯭ꯔꯦ, ꯄꯥꯝꯗ꯭ꯔꯦ꯫ ꯃꯥꯅ ꯑꯔꯣꯟꯕ ꯂꯩꯇ ꯄꯤꯔꯤꯕ ꯄꯥꯎꯈꯨꯝ ꯑꯃꯃꯝꯅ ꯆꯪꯈꯣꯟꯕꯒꯤ ꯊꯃꯣꯏꯗ ꯅꯣꯡꯃꯩ ꯃꯔꯨ ꯀꯥꯞꯁꯤꯟꯕꯒꯨꯝ ꯂꯦꯞꯄ ꯂꯩꯇ ꯐꯥꯎꯖꯤꯟꯈꯤꯅꯤ ꯈꯪꯏ꯫ ꯑꯗꯨꯕꯨ ꯍꯪꯂꯛꯂꯤꯕ ꯋꯥꯍꯪꯒꯤ ꯄꯥꯎꯈꯨꯝ ꯇꯥꯝꯅꯥꯅ ꯃꯤꯅꯝꯗꯨꯅꯁꯨ ꯄꯤꯕ ꯉꯝꯈꯤꯗ꯭ꯔꯦ꯫ ꯃꯤꯅꯨꯡꯁꯤ ꯈꯪꯗ ꯄꯤꯈ꯭ꯔꯦ ꯄꯥꯎꯈꯨꯝ ꯑꯃꯁꯨ꯫ ꯃꯥꯅ ꯑꯁꯨꯝꯅ ꯇꯧꯔꯝꯂꯁꯨ ꯅꯨꯡꯁꯤꯕꯗꯤ ꯑꯃꯈꯛꯅꯤ ꯆꯪꯈꯣꯟꯕ꯫ ꯑꯄꯥꯝꯕꯅ ꯃꯁꯤꯡ ꯊꯤꯉꯝꯗ ꯂꯩꯔꯁꯨ ꯅꯨꯡꯁꯤꯕꯗꯤ ꯑꯃꯈꯛꯅꯤ, ꯁꯨꯞꯅꯒꯤ ꯑꯃꯈꯛ꯫ ꯃꯈꯥ ꯇꯥꯅ ꯑꯃꯨꯛꯁꯨ, ꯊꯨꯡꯅꯕꯈꯛꯅ ꯅꯨꯡꯁꯤꯕ ꯃꯄꯨꯡ ꯐꯥꯕ ꯅꯠꯇꯦ꯫ ꯃꯥ ꯑꯩ ꯂꯥꯞꯅꯈ꯭ꯔꯁꯨ, ꯃꯥꯅ ꯐꯠꯇꯕ ꯃꯤꯁꯛ ꯑꯃ ꯑꯣꯏꯔꯝꯂꯁꯨ, ꯊꯃꯣꯏꯗ ꯆꯨꯗꯨꯅ ꯂꯩꯈ꯭ꯔꯕ ꯃꯆꯨꯗꯤ ꯆꯥꯝꯊꯣꯛꯄ ꯉꯝꯂꯣꯏ꯫ ꯄꯨꯟꯁꯤꯒꯤ ꯀꯣꯛꯂꯔꯣꯏꯗꯕꯅꯤ꯫ ꯃꯈꯥ ꯇꯥꯅ ꯀꯅꯥꯒꯨꯝꯕ ꯑꯃꯕꯨ ꯅꯨꯡꯁꯤꯕ ꯉꯝꯂꯣꯏ꯫ ꯆꯪꯈꯣꯟꯕ, ꯑꯩ ꯊꯝꯃꯒꯦ꯫ ꯍꯥꯏꯗꯨꯅ ꯐꯣꯟ ꯀꯛꯊꯠꯂꯤ꯫ ꯁꯣꯔ ꯑꯃꯨꯛꯇꯪ ꯇꯞꯅ ꯍꯣꯟꯊꯩ꯫ ꯃꯁꯥ ꯅꯤꯛꯄ ꯄꯨꯝꯅꯃꯛ ꯐꯥꯊꯖꯩ꯫ ꯈꯤꯇꯪꯗꯤ ꯌꯥꯡꯉꯤ ꯍꯥꯏꯗꯣꯛꯄ ꯉꯝꯈꯤꯗꯕ ꯋꯥꯍꯩ ꯈꯔ ꯍꯥꯏꯗꯣꯛꯈꯤꯕ꯫ ꯇꯨꯡ ꯇꯥꯔꯛꯄꯒꯤꯗꯤ ꯈꯪꯗ꯭ꯔꯤ꯫ ꯆꯥꯛꯁꯨ ꯂꯣꯏꯔꯦ ꯍꯥꯏꯕꯒꯤ ꯆꯥꯛꯄꯥꯎ ꯂꯥꯛꯄꯅ ꯇꯥꯝꯅ ꯋꯥꯍꯩ ꯈꯔ ꯍꯥꯏꯅꯕ ꯃꯁꯥ ꯁꯦꯝ ꯁꯥꯗꯨꯅ ꯆꯥꯛꯈꯨꯝꯗ ꯆꯪꯉꯛꯂꯦ꯫ ꯉꯁꯤꯒꯤ ꯅꯨꯃꯤꯠꯇ ꯃꯅꯝꯃꯗ ꯐꯤꯔꯦꯞꯄ ꯃꯕꯥꯅꯤꯒꯤ ꯔꯤꯂꯦꯁꯟꯁꯤꯞꯀꯤ ꯃꯇꯥꯡꯗ ꯍꯥꯏꯗꯣꯛꯂꯒꯦ ꯍꯥꯏꯕꯁꯨ ꯆꯞ ꯌꯨꯡꯅ ꯈꯟꯈ꯭ꯔꯦ꯫ ꯀꯔꯤꯒꯨꯝꯕ ꯃꯥꯅ ꯇꯞꯊꯔꯤꯉꯩ ꯆꯪꯈꯣꯟꯕꯒꯤ ꯁꯥꯏꯠꯅ ꯇꯥꯝꯅꯥꯒꯤ ꯆꯤꯝꯕꯥꯜꯗꯒꯤ ꯍꯥꯟꯅ ꯌꯥꯡꯁꯤꯟꯈꯤꯕ ꯊꯣꯛꯂꯗꯤ ꯍꯦꯟꯅ ꯂꯨꯅ ꯐꯤꯕꯝ ꯑꯣꯏꯍꯟꯈꯤꯅꯤ꯫ ꯃꯆꯤꯟꯃꯛꯅ ꯃꯅꯝꯃꯗ ꯏꯁꯦꯡ ꯁꯦꯡꯅ ꯊꯃꯣꯏꯒꯤ ꯋꯥ ꯇꯝꯖꯅꯤꯡꯏ꯫ ꯇꯝꯕꯗꯨꯅꯁꯨ ꯐꯩ꯫ ꯄꯨꯟꯅ ꯆꯥꯛ ꯆꯥꯃꯤꯟꯅꯔꯦ꯫ ꯇꯣꯛꯂꯝꯗꯥꯏꯅꯤ꯫ ꯄꯤꯕꯥꯅ, "ꯅꯅꯝꯃꯅ ꯊꯣꯡꯕ ꯑꯦꯟꯁꯥꯡꯁꯦ ꯑꯩꯗꯤ ꯈꯣꯡꯕꯤ ꯐꯥꯎ ꯊꯥꯡꯒꯠꯂ ꯆꯤꯛꯑꯦ꯫" ꯅꯤꯡꯉꯣꯜꯒꯤ ꯃꯃꯥꯅ, "ꯐꯥꯒꯤꯅꯤ ꯀꯥꯏꯅ ꯅꯣꯏ ꯅꯕꯨꯡꯁꯦ ꯔꯥꯁꯤ ꯌꯥꯝ ꯀꯪꯕꯅꯤ꯫" ꯅꯤꯡꯉꯣꯜꯅ ꯑꯃꯨꯛ, "ꯑꯗꯨꯝ ꯀꯪꯅꯔ ꯂꯩꯔꯗꯨꯕꯨ ꯄꯥꯕꯨꯡꯒ ꯃꯃꯥꯒꯗꯤ?" ꯍꯥꯏꯔꯒ ꯄꯨꯂꯞ ꯅꯣꯛꯈꯤꯕꯗꯣ ꯇꯥꯝꯅꯥꯗꯤ ꯃꯤꯍꯨꯜ ꯑꯃꯗ ꯂꯩꯈꯤꯕꯅ ꯌꯥꯎꯔꯨꯗꯦ, ꯄꯥꯈꯠꯂꯞ ꯇꯧꯅ ꯂꯩꯔꯤ꯫ ꯆꯥꯛ ꯇꯣꯛꯅꯔꯕ ꯃꯇꯨꯡ ꯃꯕꯨꯡ ꯍꯧꯒꯠꯈ꯭ꯔꯦ꯫ ꯅꯤꯡꯉꯣꯜꯁꯨ ꯇꯥꯝꯅꯥꯒꯤ ꯏꯪꯒꯤꯠ ꯐꯥꯈ꯭ꯔꯦ꯫ ꯑꯅꯤꯗꯨ ꯊꯥꯗꯣꯛꯂꯝꯂꯒ ꯍꯧꯒꯠꯇꯨꯅ ꯊꯣꯛꯈꯤ꯫ ꯈꯨꯗꯣꯡꯆꯥꯕꯗꯣ ꯂꯧꯔꯒ ꯇꯥꯝꯅꯥ ꯃꯅꯝꯃꯗ ꯇꯞꯅ ꯀꯧꯏ, "ꯏꯅꯝꯃ꯫" ꯃꯅꯝꯃꯁꯨ ꯇꯥꯝꯅꯥꯗ ꯌꯦꯡꯉꯤ, ꯀꯩꯅꯣ ꯍꯥꯏꯕꯒꯤ ꯃꯑꯣꯡꯗ꯫ "ꯁꯨꯇꯤ ꯀꯔꯝ ꯀꯥꯟꯗ ꯆꯪꯒꯅꯤ? ꯗꯦꯠ 5 ꯍꯥꯏꯗꯣ ꯁꯣꯏꯗ꯭ꯔꯕꯣ?" "ꯁꯣꯏꯗ꯭ꯔꯦ꯫ ꯑꯗꯨꯒꯤꯅꯤ ꯑꯩꯅ ꯆꯪꯈꯣꯟꯕꯁꯨ ꯑꯩꯈꯣꯏꯗ ꯆꯥꯛ ꯑꯃꯨꯛꯇꯪ ꯆꯥꯁꯤ ꯍꯥꯏꯁꯦ꯫ ꯑꯩꯅ ꯍꯦꯛ ꯊꯣꯔꯛꯄꯗꯒꯤ ꯆꯥꯛ ꯆꯔꯥ ꯑꯃꯐꯥꯎ ꯆꯥꯃꯤꯟꯅꯗ꯭ꯔꯤ꯫ ꯃꯥꯅꯗꯤ ꯑꯩꯒꯤ ꯁꯤꯃ ꯇꯧꯕꯤꯌꯨ ꯍꯥꯏꯕꯗ ꯌꯥꯅꯤ ꯏꯇꯩꯃ ꯍꯥꯏꯗꯅ ꯍꯦꯛꯇ ꯆꯦꯟꯈꯤ꯫ ꯅꯪ ꯇꯥꯃꯣꯒꯤ ꯀꯩꯅꯣꯝꯃ ꯁꯣꯏꯔꯦ ꯍꯥꯏꯕꯗ ꯇꯥꯃꯣ ꯏꯇꯩꯃ ꯑꯩ ꯁꯤꯜꯂꯒꯦ ꯍꯥꯏꯅ ꯃꯥꯡꯖꯤꯜ ꯊꯥꯖꯕꯅꯤ꯫ ꯅꯪꯒꯤꯁꯨ ꯃꯉꯥꯏꯔꯦ꯫ ꯁꯤꯗ ꯑꯩꯈꯣꯏꯅ ꯊꯣꯔꯛꯄꯒ ꯆꯥꯛ ꯆꯔꯥ ꯑꯃ ꯆꯥꯃꯤꯟꯅꯁꯤ ꯍꯥꯏꯅ ꯀꯧꯗꯕꯁꯦ ꯋꯥ ꯈꯪꯗ꯭ꯔꯦ ꯑꯩꯈꯣꯏꯁꯦ꯫" ꯍꯟꯗꯛꯃꯨꯛꯁꯨ ꯆꯪꯈꯣꯟꯕꯅꯤ ꯄꯨꯁꯤꯜꯂꯛꯄ꯫ ꯇꯥꯝꯅ ꯃꯈꯨꯠ ꯑꯣꯏꯅ ꯐꯥꯏꯒꯟꯗꯨꯗ ꯇꯧꯐꯝ ꯈꯪꯗ ꯅꯥꯜꯂꯒ, "ꯏꯅꯝꯃ, ꯑꯩ ꯆꯪꯈꯣꯟꯕꯁꯦ꯫" "ꯅꯤꯡꯉꯣꯜ!" ꯃꯅꯝꯃꯅ ꯆꯥꯛꯈꯨꯝ ꯋꯥꯡꯃ ꯑꯣꯟꯊꯣꯛꯈ꯭ꯔꯒ ꯅꯤꯡꯉꯣꯜ ꯈꯪꯀꯧ ꯀꯧꯁꯤꯟꯈꯤꯕꯗ ꯃꯆꯤꯟ ꯆꯞ ꯂꯦꯞꯈꯤ꯫ ꯏꯈꯪ ꯈꯪꯅ ꯂꯦꯡꯖꯨꯝꯐꯥꯎ ꯆꯣꯡꯈꯠꯂꯤ꯫ ꯈꯣꯟꯖꯦꯜ ꯊꯣꯛꯈꯤꯗꯦ, ꯏꯁꯥꯎ ꯁꯥꯎꯅꯤꯡꯕ ꯁꯨꯔ ꯂꯣꯏꯅꯈꯤ꯫ ꯅꯤꯡꯉꯣꯜꯁꯨ ꯇꯍꯥ ꯇꯍꯥ ꯄꯥꯏꯁꯤꯜꯂꯛꯇꯨꯅ ꯂꯦꯞꯄꯔꯦ꯫ "ꯀꯩꯗꯧꯔꯒꯦ ꯃꯃꯥ?" "ꯑꯩ ꯉꯁꯤꯗꯤ ꯀꯣꯛ ꯌꯥꯝ ꯆꯤꯛꯏ, ꯅꯅꯦꯒ ꯈꯔ ꯂꯣꯏꯁꯤꯟꯃꯤꯟꯅꯧ ꯍꯥꯏꯔꯒ꯫" ꯇꯥꯝꯅꯥꯗ ꯑꯃꯨꯛ ꯑꯣꯟꯁꯤꯜꯂꯛꯇꯨꯅ, "ꯇꯥꯝꯅꯥ, ꯋꯥꯔꯤ ꯀꯣꯟꯅ ꯇꯧꯔꯁꯤ, ꯑꯩ ꯀꯣꯛ ꯌꯥꯝ ꯅꯨꯡꯉꯥꯏꯇꯦ꯫" ꯇꯥꯝꯅꯥ ꯃꯃꯤꯠꯇꯨ ꯉꯥꯡꯂꯞ ꯇꯧꯁꯤꯜꯂꯛꯏ꯫ ꯑꯔꯩꯕ ꯊꯧꯅꯥ ꯐꯨꯗꯣꯛꯈ꯭ꯔꯦ꯫ ꯐꯨꯛ ꯍꯧꯒꯠꯇꯨꯅ ꯈꯥꯝꯈꯤ꯫ "ꯏꯅꯝꯃ, ꯑꯩꯒꯤ ꯋꯥꯁꯦ ꯍꯥꯟꯅ ꯑꯝꯇ ꯇꯥꯕꯤꯈꯣꯕ꯫" ꯃꯅꯝꯃꯁꯨ ꯍꯧꯒꯠꯂꯝꯕꯗꯣ ꯃꯈꯣꯡꯗꯤ ꯊꯥꯡꯕ ꯉꯝꯈꯤꯗ꯭ꯔꯦ꯫ ꯇꯥꯝꯅꯥꯅ ꯍꯥꯏꯔꯛꯀꯗꯕ ꯋꯥꯗꯒꯤ ꯊꯩꯅꯕ ꯍꯣꯠꯅꯕꯗ ꯃꯥꯏ ꯄꯥꯛꯈꯤꯗ꯭ꯔꯦ꯫ ꯇꯥꯝꯅꯥꯅ ꯑꯅꯝ ꯀꯟꯕ ꯍꯦꯟꯈ꯭ꯔꯦ꯫ ꯆꯦꯟꯕ ꯌꯥꯗ ꯇꯥꯝꯅꯥꯗ ꯌꯦꯡꯉꯛꯈ꯭ꯔꯦ꯫ ꯃꯤꯍꯨꯜ ꯄꯨꯝꯕ ꯐꯥꯊꯖ, ꯊꯧꯅꯥ ꯄꯨꯝꯕ ꯈꯣꯝꯖꯤꯟ ꯇꯞꯅ ꯍꯥꯏꯔꯛꯈ꯭ꯔꯦ, "ꯏꯅꯝꯃ, ꯑꯩ ꯆꯪꯈꯣꯟꯕ ꯅꯠꯇꯕ ꯑꯇꯣꯞꯄ ꯃꯤꯁꯛ ꯑꯃ ꯅꯨꯡꯁꯤꯔꯨꯔꯦ꯫ ꯃꯥꯒ ꯑꯩꯒ ꯅꯨꯡꯁꯤꯕꯒꯤ ꯂꯝꯕꯤꯗꯁꯨ ꯆꯠꯃꯤꯟꯅꯕ ꯍꯧꯔꯨꯔꯦ꯫" ꯃꯅꯝꯃ ꯃꯃꯤꯠ ꯃꯅꯥ ꯆꯞ ꯌꯨꯡꯈꯠ, ꯃꯪꯂ ꯇꯥꯏꯕꯪꯂ ꯒ꯭ꯌꯥꯟ ꯇꯥꯗꯕ ꯃꯑꯣꯡꯗ ꯇꯥꯝꯅꯥꯗ ꯃꯃꯤꯠꯇꯨꯅ ꯆꯥꯗꯣꯒꯤ ꯌꯦꯡꯉꯒ ꯂꯩꯈ꯭ꯔꯦ꯫ ꯑꯁꯨꯝꯅ ꯊꯧꯅꯥ ꯐꯅ ꯃꯈꯣꯏꯒꯤ ꯃꯊꯛꯇ ꯋꯥ ꯉꯥꯡꯂꯛꯄ ꯉꯝꯒꯅꯤ ꯍꯥꯏꯕꯗꯤ ꯈꯤꯇꯪꯗꯐꯥꯎ ꯍꯦꯛ ꯈꯜꯂꯨꯗ꯭ꯔꯦ꯫ ꯏꯪꯅ ꯇꯞꯅ ꯑꯅꯝ ꯀꯟꯕꯤ ꯃꯆꯜꯕꯨꯗꯤ ꯑꯣꯏꯕꯅꯤ꯫ ꯃꯅꯝꯃꯗ ꯍꯪꯒꯠꯂꯒ ꯌꯦꯡꯕ ꯉꯝꯗꯦ꯫ ꯃꯔꯨ ꯂꯨꯛꯊꯗꯨꯅ ꯇꯞꯅ ꯏꯪꯅ ꯅꯍꯥꯟꯈꯩ ꯍꯥꯏꯗꯣꯛ ꯇꯝꯊꯣꯛꯄ ꯉꯝꯗꯕ ꯋꯥꯍꯩꯁꯤꯡꯗꯣ ꯍꯥꯏꯗꯣꯔꯛꯂꯦ꯫ "ꯑꯩꯅ ꯁꯤꯒꯤ ꯋꯥꯁꯦ ꯍꯟꯖꯤꯟ ꯍꯟꯖꯤꯟ ꯍꯥꯏꯅꯕ ꯀꯌꯥꯔꯛ ꯍꯣꯠꯅꯈ꯭ꯔꯦ꯫ ꯑꯩ ꯃꯥꯏ ꯄꯥꯛꯈꯤꯗ꯭ꯔꯦ, ꯏꯅꯝꯃ꯫" ꯃꯅꯝꯃ ꯃꯤꯀꯨꯞ ꯑꯃꯅꯤꯗꯤ ꯋꯥ ꯉꯥꯡꯐꯝ ꯈꯪꯗꯅ ꯂꯩꯈꯤ꯫ ꯌꯥꯅꯤꯡꯗꯕꯒꯤ ꯁꯣꯔ ꯑꯃꯗ ꯇꯥꯝꯅꯥꯅ ꯅꯨꯡꯁꯤꯔꯤꯕ ꯃꯤꯁꯛꯇꯨꯕꯨ ꯈꯪꯈꯤ ꯃꯥꯜꯂꯦ꯫ "ꯆꯪꯈꯣꯟꯕꯗꯤ, ꯇꯥꯝꯅꯥ, ꯈꯨꯝꯃꯨꯅꯦ꯫ ꯅꯪꯒꯤꯗꯃꯛ ꯑꯋꯥꯠ ꯑꯄꯥ ꯌꯦꯡꯗꯨꯅ, ꯑꯩꯈꯣꯏꯒꯤꯗꯃꯛ ꯍꯣꯠꯅꯗꯨꯅ ꯆꯦꯟꯖꯗꯨꯅ ꯂꯥꯛꯄ ꯆꯪꯈꯣꯟꯕꯗꯤ, ꯅꯪꯒꯤ ꯑꯄꯥꯝꯕ ꯃꯤꯁꯛ ꯑꯃ ꯂꯥꯛꯇ꯭ꯔꯤ ꯐꯥꯎꯕꯒꯤ ꯑꯁꯨꯛ ꯀꯨꯏꯕ ꯃꯇꯝꯁꯦ ꯃꯥꯕꯨ ꯀꯟꯁꯤꯟꯗꯨꯅ ꯐꯥꯖꯤꯟꯗꯨꯅ ꯊꯝꯂꯤꯕ꯭ꯔꯥ? ꯆꯍꯤ ꯀꯌꯥ ꯌꯥꯝꯃꯦ ꯅꯈꯣꯏ ꯑꯅꯤꯒꯤ ꯋꯥꯔꯤ ꯁꯥꯟꯅꯗꯨꯅ ꯂꯥꯛꯄ? ꯃꯇꯝꯗꯨꯗꯅ ꯋꯥꯍꯩ ꯑꯃꯐꯥꯎ ꯍꯥꯏꯗ꯭ꯔꯒ ꯅꯪꯒꯤ ꯃꯤ ꯂꯥꯛꯑꯒ ꯆꯪꯈꯣꯟꯕꯕꯨ ꯃꯤꯔꯥꯏꯕ꯫ ꯅꯪꯅ ꯇꯧꯔꯤꯗꯨ ꯆꯨꯝꯃꯤ ꯍꯥꯏꯅ ꯈꯟꯕ꯭ꯔꯣ? ꯅꯪꯒꯤꯗꯨꯗꯤ ꯑꯍꯦꯟꯕ ꯄꯥꯝꯕꯅꯤ꯫" ꯇꯥꯝꯅꯥ ꯃꯄꯤ ꯏꯔꯥ ꯆꯦꯟꯅ ꯃꯅꯝꯃꯗ ꯎꯄꯥꯏ ꯂꯩꯇ ꯌꯦꯡꯖꯩ꯫ "ꯏꯅꯝꯃ, ꯑꯁꯨꯛ ꯀꯨꯏꯅ ꯆꯪꯈꯣꯟꯕꯒ ꯂꯣꯏꯅꯔꯛꯄꯗ ꯃꯥꯒꯤ ꯃꯤꯠꯇ ꯑꯩꯕꯨ ꯅꯨꯡꯁꯤꯕꯒꯤ ꯃꯃꯤ ꯃꯆꯥ ꯑꯃꯐꯥꯎ ꯑꯩꯅ ꯎꯒꯦ ꯐꯪꯗꯦ꯫ ꯁꯨꯞꯅꯇꯒꯤ ꯗꯥꯏꯗ ꯅꯠꯇꯅ ꯉꯁꯤ ꯐꯥꯎꯗ ꯃꯥꯅ ꯑꯩꯕꯨ ꯅꯨꯡꯁꯤꯕꯒꯤ ꯋꯥꯍꯩ ꯑꯃꯠꯇꯁꯨ ꯏꯐꯝꯗ ꯍꯥꯏꯔꯛꯇ꯭ꯔꯤ꯫ ꯊꯃꯣꯏꯗ ꯃꯈꯜ ꯑꯃꯠꯇꯒꯤ ꯑꯄꯥꯝ ꯅꯨꯡꯁꯤꯒꯤ ꯏꯍꯨꯜꯁꯨ ꯇꯝꯍꯟꯕꯤꯔꯝꯗꯦ꯫ ꯅꯣꯡꯃꯒꯤ ꯑꯋꯥ ꯅꯨꯡꯉꯥꯏꯒꯤ ꯋꯥꯔꯤꯁꯨ ꯍꯪꯉꯛꯄ ꯂꯩꯇꯦ꯫ ꯃꯥꯁꯨ ꯃꯥꯒꯤ, ꯑꯩꯁꯨ ꯑꯩꯒꯤ꯫ ꯐꯦꯁꯇꯤꯚꯦꯜꯗ ꯒꯤꯐ ꯄꯤꯔꯛꯄ, ꯗꯤꯅꯔ ꯂꯟꯆ ꯆꯥꯃꯤꯟꯅꯕ, ꯁꯤ ꯅꯠꯇꯕ ꯃꯍꯥꯏꯒꯤ ꯑꯅꯛꯄ ꯃꯔꯤ ꯑꯃꯠꯇꯁꯨ ꯂꯩꯇꯦ꯫ ꯉꯔꯥꯡꯈꯛ ꯂꯥꯛꯄ ꯃꯥꯅꯗꯤ ꯑꯩꯒꯤ ꯅꯣꯡꯃꯒꯤ ꯑꯍꯣꯡꯕ ꯃꯥꯏꯊꯣꯡꯒꯤ ꯃꯔꯝ ꯊꯤꯖꯤꯜꯂꯛꯏ꯫ ꯅꯣꯡꯃꯒꯤ ꯈꯣꯟꯖꯦꯜ ꯑꯣꯟꯕ ꯑꯣꯟꯗꯕ ꯁꯦꯟꯅꯩ꯫ ꯑꯩꯅ ꯍꯥꯏꯗꯣꯛꯅꯤꯡꯗꯕ, ꯂꯣꯠꯁꯤꯟꯕ ꯑꯋꯥꯕꯁꯨ ꯃꯥꯅ ꯀꯣꯏꯊꯧ ꯊꯧꯗꯨꯅ ꯈꯪꯗꯣꯛꯅꯕ ꯊꯤꯔꯛꯏ꯫ ꯃꯈꯥ ꯇꯥꯅ ꯀꯞꯇꯨꯅ, "ꯑꯩꯅ ꯅꯣꯡ ꯆꯣꯠꯈꯤꯕꯗ ꯃꯥꯒꯤ ꯅꯣꯡ ꯐꯥꯎꯖꯤꯟꯕ ꯖꯦꯀꯦꯠ ꯃꯆꯥꯗꯨꯅ ꯑꯩꯕꯨ ꯀꯨꯞꯅꯕ ꯍꯣꯠꯅꯩ꯫ ꯈꯨꯠꯁꯤꯅ ꯂꯥꯏꯕꯛꯇ ꯈꯤꯇꯪ ꯅꯝꯂꯨꯕꯗ ꯑꯩꯕꯨ ꯄꯣꯊꯥꯗꯦ ꯍꯥꯏꯅꯁꯨ ꯅꯨꯡꯁꯥ ꯊꯤꯅ ꯆꯩꯔꯝꯃꯤ꯫ ꯑꯩꯅ ꯅꯣꯡ ꯈꯤꯇꯪ ꯆꯣꯠꯈꯤꯕꯗ ꯑꯍꯤꯡ ꯅꯨꯡꯊꯤꯜ ꯈꯪꯗꯅ ꯍꯤꯗꯥꯛ ꯄꯨꯗꯨꯅ ꯆꯦꯜꯂꯛꯏ꯫ ꯑꯩꯅ ꯍꯛꯊꯤ ꯈꯤꯇꯪ ꯈꯟꯕꯗꯁꯨ ꯀꯩꯝꯇ ꯋꯥꯠꯇ꯭ꯔꯕ ꯑꯩꯒꯤꯗꯃꯛ ꯖꯤꯟꯖꯔ ꯇꯤ ꯁꯦꯝꯂꯒ ꯊꯣꯡꯖꯤꯜꯗꯁꯨ ꯂꯦꯞꯄꯝꯃꯤ꯫ ꯑꯩꯅ ꯃꯤꯠ ꯈꯤꯇꯪ ꯉꯥꯡꯈꯤꯕꯗ ꯃꯥꯒꯤꯁꯨ ꯃꯃꯤꯠ ꯑꯅꯤꯗꯣ ꯉꯥꯡꯁꯤꯟꯈꯤ꯫ ꯃꯥꯒꯤ ꯃꯤꯠꯇ ꯌꯦꯡꯂꯨꯕꯗꯁꯨ ꯑꯩꯕꯨ ꯅꯨꯡꯁꯤꯕꯒꯤ ꯃꯣꯟꯅ ꯌꯦꯡꯂꯝꯕ ꯃꯤꯠ ꯑꯅꯤꯗ ꯑꯩꯒꯤ ꯅꯥꯎꯁꯨꯝ ꯑꯣꯏꯈꯤ꯫ ꯁꯪꯁꯥꯔꯒꯤ ꯑꯋꯥꯕ ꯄꯨꯝꯕꯁꯨ ꯃꯥꯡꯍꯟꯈꯤ꯫ ꯃꯥꯒꯤ ꯈꯣꯟꯖꯦꯜ ꯇꯥꯕꯗ ꯑꯩꯒꯤ ꯏꯁꯥꯗ ꯑꯋꯥꯠꯄꯁꯨ ꯑꯃꯠꯇ ꯂꯩꯇꯕꯒꯨꯝ ꯐꯥꯎꯍꯟꯈꯤ꯫ ꯁꯤꯗ ꯑꯩ ꯀꯩꯗꯧ ꯍꯥꯏꯕꯅꯣ ꯏꯅꯝꯃ? ꯑꯩ ꯀꯩ ꯇꯧꯒꯗꯕꯅꯣ? ꯑꯩꯅ ꯃꯥ ꯅꯨꯡꯁꯤꯒꯅꯨ ꯌꯥꯈꯤꯗ꯭ꯔꯦ꯫" ꯃꯅꯝꯃꯁꯨ ꯃꯃꯤꯠ ꯏꯉꯥꯡ ꯉꯥꯡꯅ ꯇꯥꯝꯅꯥꯗ ꯌꯦꯡꯂꯒ ꯂꯩꯈ꯭ꯔꯦ꯫ ꯇꯥꯝꯅꯥꯁꯨ ꯃꯈꯨꯠ ꯑꯅꯤ ꯂꯣꯟꯅꯔꯒ, "ꯃꯥꯕꯨ ꯅꯨꯡꯁꯤꯕꯒꯤ ꯏꯄꯥꯛꯁꯤꯗꯒꯤ ꯑꯩꯕꯨ ꯆꯤꯡꯈꯠꯄꯤꯔꯅꯨ꯫ ꯏꯈꯣꯡꯁꯤꯗ ꯃꯥꯒꯤ ꯅꯨꯡꯁꯤꯕꯒꯤ ꯌꯣꯠꯂꯤꯅ ꯆꯦꯠꯅ ꯐꯥꯗꯨꯅ ꯊꯝꯕꯤꯈ꯭ꯔꯦ꯫ ꯅꯝꯗꯨꯅ ꯆꯤꯡꯈꯠꯂꯕꯗꯤ ꯏꯁꯥꯁꯦ ꯃꯌꯥꯏ ꯆꯞ ꯆꯥꯅ ꯇꯪꯈꯥꯏ ꯇꯥꯅ ꯇꯠꯈ꯭ꯔꯅꯤ꯫ ꯑꯩ ꯁꯅꯥ ꯂꯨꯄꯥꯅ ꯌꯣꯝꯕ ꯀꯣꯅꯨꯡ ꯄꯥꯝꯗꯦ꯫ ꯅꯨꯡꯁꯤꯕꯅ ꯌꯣꯝꯕ ꯈꯥꯡꯄꯣꯛꯇ ꯍꯤꯡꯅꯤꯡꯂꯨꯔꯦ꯫" ꯃꯅꯝꯃ ꯈꯣꯟꯖꯦꯜ ꯅꯤꯛꯈ꯭ꯔꯦ꯫ "ꯇꯥꯝꯅꯥ, ꯃꯗꯨꯒꯤ ꯃꯊꯣꯡ ꯍꯨꯛꯇꯕ ꯑꯉꯥꯡꯗꯨꯅ ꯈꯔ ꯇꯥ ꯇꯧꯁꯤꯟꯅꯔꯒ ꯀꯔꯤꯒꯤꯅꯣ ꯅꯪꯅ ꯄꯪꯊꯔꯨꯔꯤꯁꯦ?" ꯇꯥꯝꯅꯥ ꯃꯃꯤꯠꯇꯒꯤ ꯃꯄꯤ ꯇꯥꯅ, "ꯃꯥꯅ ꯃꯊꯣꯡ ꯍꯨꯛꯇꯅ ꯇꯝꯕꯤꯔꯛꯄ ꯅꯨꯡꯁꯤꯕꯁꯨ ꯅꯨꯡꯁꯤꯕꯅꯤ꯫ ꯃꯥꯅ ꯆꯤꯡꯂꯦꯝꯅ ꯇꯝꯂꯝꯕ ꯅꯨꯡꯁꯤꯕꯁꯨ ꯅꯨꯡꯁꯤꯕꯅꯤ꯫ ꯃꯉꯥꯎ ꯊꯤꯗꯨꯅ ꯑꯩꯕꯨ ꯅꯨꯡꯁꯤꯕꯤꯔꯝꯕꯗꯨꯁꯨ ꯅꯨꯡꯁꯤꯕꯅꯤ꯫ ꯑꯩ ꯃꯥ ꯅꯠꯇꯕ ꯃꯤꯁꯛ ꯑꯃ ꯅꯨꯡꯁꯤꯕ ꯉꯝꯂꯔꯣꯏ꯫ ꯑꯩꯕꯨ ꯉꯥꯛꯄꯤꯌꯨ ꯏꯅꯝꯃ꯫" ꯃꯅꯝꯃ ꯃꯄꯤ ꯏꯔꯥ ꯊꯥꯡꯈ꯭ꯔꯦ꯫ ꯋꯥ ꯃꯈꯥꯁꯨ ꯇꯥꯔꯛꯈꯤꯗ꯭ꯔꯦ꯫ ꯑꯗꯨꯛ ꯊꯧꯕ ꯋꯥꯍꯩ ꯑꯗꯨ ꯇꯔꯥꯏ ꯇꯔꯥꯏ ꯂꯧꯕꯁꯨ ꯌꯥꯔꯣꯏ꯫ ꯋꯥꯔꯧꯕꯅꯁꯨ ꯈꯝ ꯊꯦꯡꯂꯤ꯫ ꯋꯥꯍꯩꯁꯤꯃꯇꯪꯅꯤ ꯍꯥꯏꯔꯝꯕ꯫ "ꯅꯪꯅ ꯅꯕꯨꯡꯁꯦ ꯅꯨꯡꯁꯤꯗ꯭ꯔꯕꯗꯤ ꯄꯣꯛꯃꯤꯟꯅꯗꯕꯅꯤ꯫ ꯃꯥꯒꯤ ꯆꯣꯞꯄ ꯏꯀꯥꯏꯕ ꯀꯩꯝꯇ ꯈꯟꯗꯦ ꯍꯥꯏꯔꯕꯗꯤ ꯅꯪ ꯐꯤꯔꯦꯞꯄꯒꯤ ꯃꯇꯨꯡ ꯏꯟꯅꯈꯣ꯫ ꯅꯕꯨꯡꯁꯦ ꯅꯨꯡꯁꯤꯔꯒꯅ ꯆꯪꯈꯣꯟꯕꯕꯨ ꯑꯦꯛꯁꯦꯞ ꯇꯧ꯫ ꯅꯪꯅ ꯅꯤꯡꯁꯤꯡꯒꯗꯕꯅ, ꯅꯪꯕꯨ ꯅꯃꯥ ꯅꯄꯥ ꯁꯛꯅ ꯅꯕꯨꯡꯒ ꯑꯩꯒꯅ ꯆꯦꯛꯁꯤꯟꯅ ꯁꯦꯟꯅꯔꯛꯄꯅꯤ꯫" ꯁꯤ ꯍꯥꯏꯔꯝꯂꯒ ꯆꯥꯛꯈꯨꯝꯗꯒꯤ ꯊꯣꯛꯈꯤ꯫ ꯃꯄꯥꯟꯂꯣꯝꯗꯒꯤ ꯅꯤꯉꯣꯜꯁꯨ ꯂꯥꯛꯇꯨꯅ ꯀꯧꯈꯤ꯫ "ꯅꯤꯉꯣꯜ! ꯋꯥ ꯍꯥꯏꯒꯦ, ꯁꯤꯗ ꯂꯥꯎ!" ꯅꯤꯉꯣꯜ ꯃꯅꯦꯗ ꯇꯇꯨ ꯇꯇꯨ ꯌꯦꯡꯂꯝꯂꯒ ꯃꯃꯥꯒꯤ ꯃꯅꯥꯛꯇ ꯆꯦꯟꯈꯤ꯫ ꯉꯁꯤꯅ ꯑꯍꯥꯟꯕꯅꯤ ꯃꯅꯝꯃꯒꯤ ꯑꯀꯟꯕ ꯋꯥꯍꯩ ꯅꯥꯀꯣꯡꯗ ꯇꯥꯈꯤꯕ, ꯌꯥꯅꯤꯡꯗ ꯁꯥꯍꯨꯝ ꯃꯥꯅ ꯐꯪꯈꯤꯕ, ꯑꯁꯥꯎꯕꯒꯤ ꯃꯤꯠꯌꯦꯡ ꯃꯥꯌꯣꯛꯅꯈꯤꯕ꯫ ꯐꯅ ꯊꯦꯡꯂꯦ꯫ ꯑꯦꯔꯣꯟꯅ ꯅꯤꯉꯣꯜꯗ ꯀꯣꯜ ꯇꯧꯔꯛꯄꯗꯣ ꯄꯨꯡ 12 ꯍꯦꯜꯂꯝꯂꯅꯤ꯫ ꯇꯨꯝꯂꯨꯕꯒꯤ ꯅꯤꯉꯣꯜꯗꯣ ꯃꯃꯤꯠꯇꯨ ꯉꯥꯎꯔꯤ ꯇꯧꯗꯨꯅ ꯄꯥꯡꯊꯣꯔꯛꯏ꯫ ꯑꯦꯔꯣꯟ ꯑꯣꯏꯔꯝꯕꯗ ꯊꯦꯡꯉꯤ ꯑꯗꯣꯗ ꯍꯥꯏꯗ ꯄꯥꯏꯈꯠꯂꯤ꯫ "ꯀꯀꯥ꯫" "ꯇꯨꯝꯃꯕ ꯅꯪꯕꯣ?" "ꯑꯧ, ꯇꯨꯝꯃꯦ, ꯍꯌꯦꯡ ꯑꯣꯏꯅ ꯇꯧꯔꯛꯑꯣ꯫" "ꯉꯥꯏꯈꯣꯕ꯫" ꯅꯤꯉꯣꯜ ꯃꯃꯤꯠꯇꯨ ꯈꯨꯖꯤꯟꯅ ꯄꯥꯡꯂꯒ, "ꯀꯩꯅꯣ, ꯀꯩꯗꯧꯔꯒꯦ? ꯀꯤꯕꯩ ꯇꯨꯝꯕ ꯌꯥꯗ꯭ꯔꯤꯔꯣ? ꯅꯣꯛꯐꯗꯦ ꯇꯥꯎ꯫ ꯑꯩꯗꯤ ꯇꯨꯝꯅꯤꯡꯉꯦꯕ, ꯁꯪꯕꯤꯌꯣꯒ ꯍꯥꯏꯔꯛꯑꯗꯤ ꯉꯝꯃꯔꯣꯏ꯫" "ꯅꯠꯇꯦꯕꯁꯦ, ꯃꯤꯠ ꯌꯥꯝꯅ ꯅꯠꯇ꯭ꯔꯁꯨꯅꯦ, ꯈꯤꯇꯪ ꯁꯤꯡꯉꯨ, ꯀꯀꯥ ꯀꯩꯅꯣꯝꯇ ꯍꯥꯏꯒꯦ꯫" ꯅꯤꯉꯣꯜꯁꯨ ꯎꯏꯔꯤ ꯎꯏꯔꯤ ꯑꯦꯔꯣꯟꯅ ꯍꯥꯏꯔꯛꯄ ꯋꯥ ꯉꯥꯏꯔꯤ꯫ "ꯇꯥꯝꯅꯥꯗꯣ ꯀꯀꯥ ꯐꯤꯔꯦꯞꯄꯅ ꯀꯣꯜ ꯇꯧꯔꯁꯨꯅꯦ, ꯇꯦꯛꯁ ꯊꯥꯔꯁꯨ ꯄꯥꯏꯔꯛꯇꯦ ꯍꯥꯏ꯫ ꯇꯨꯝꯈ꯭ꯔꯕ ꯆꯦꯛ ꯑꯝꯇꯪ ꯇꯧꯔꯨꯒꯦꯔꯥ?" ꯅꯤꯉꯣꯜ ꯃꯃꯤꯠ ꯁꯤꯡꯉꯛꯂꯦ꯫ ꯐꯥꯏꯔꯦꯝꯕ ꯈꯣꯟꯖꯦꯜ ꯑꯗꯨꯃꯁꯨ ꯁꯦꯡꯇ꯭ꯔꯤꯛ ꯁꯦꯡꯗꯨꯅ ꯇꯝꯊꯣꯔꯛꯏ꯫ ꯃꯃꯤꯠꯅ ꯎꯍꯧꯕ, ꯅꯥꯀꯣꯡꯅ ꯇꯥꯍꯧꯕ ꯄꯨꯝꯅꯃꯛ꯫ "ꯉꯁꯥꯏ ꯌꯥꯝ ꯀꯞꯈ꯭ꯔꯝꯅꯤ꯫ ꯃꯃꯥꯗ ꯀꯀꯥ ꯐꯤꯔꯦꯞꯄ ꯅꯨꯡꯁꯤ ꯍꯥꯏꯈꯤꯕꯗ, ꯃꯃꯥꯅ ꯑꯩꯈꯣꯏ ꯄꯥꯕꯨꯡꯁꯦ ꯄꯣꯛꯃꯤꯟꯅꯗꯕ ꯄꯥꯕꯨꯡꯅꯤ ꯈꯜꯂꯒ ꯅꯨꯡꯁꯤꯗ꯭ꯔꯗꯤ ꯐꯤꯔꯦꯞꯄꯒꯤ ꯃꯇꯨꯡ ꯏꯟꯅꯈꯣ, ꯅꯨꯡꯁꯤꯔꯗꯤ ꯆꯪꯈꯣꯟꯕ ꯑꯦꯛꯁꯦꯞ ꯇꯧ ꯍꯥꯏꯈꯤꯕꯅꯤ꯫ ꯅꯦꯗꯤ ꯋꯥꯈꯜ ꯌꯥꯝ ꯈꯟꯖꯤꯟ ꯉꯟꯕꯅꯤꯅ ꯆꯥꯛꯈꯨꯝꯗꯩ ꯐꯅ ꯀꯨꯏꯅ ꯊꯣꯔꯛꯇꯦ꯫ ꯀꯞꯄꯒ ꯑꯗꯨꯝ ꯂꯩꯍꯧꯔꯕꯅꯤ꯫ ꯁꯣꯝꯗ ꯐꯤꯔꯦꯞꯄ ꯄꯥꯈꯠꯄꯣꯏ ꯁꯥꯎꯅꯤꯡꯕꯣꯏ ꯅꯥꯀꯟꯗꯒꯤ ꯑꯦꯔꯣꯟꯗ ꯉꯥꯡꯂꯛꯏ꯫ "ꯀꯩꯅꯣ ꯃꯣꯏꯅ ꯑꯗꯨ ꯌꯥꯝꯅ ꯂꯨꯕ ꯗꯤꯁꯤꯖꯟ ꯑꯃ ꯂꯧꯍꯜꯂꯤꯗꯤ? ꯃꯣꯏꯒꯤꯗꯨꯗꯤ ꯗꯤꯁꯤꯖꯟ ꯂꯧꯍꯟꯕ ꯅꯠꯇ꯭ꯔꯦ, ꯕ꯭ꯂꯦꯛꯃꯦꯜ ꯇꯧꯕꯅꯤ꯫ ꯅꯝꯗꯅ ꯃꯣꯏꯅ ꯁꯤꯜꯂꯤꯗꯨꯗ ꯌꯥꯍꯟꯒꯦꯅ ꯍꯥꯏꯕꯅꯤ꯫" ꯍꯥꯏꯔꯒ ꯐꯤꯔꯦꯞꯄ ꯇꯧꯐꯝ ꯈꯪꯗ ꯃꯈꯨꯠ ꯑꯅꯤꯗꯨꯅ ꯃꯀꯣꯛꯇꯨꯗ ꯄꯥꯏꯔꯒ ꯂꯩꯈꯤ꯫ ꯁꯣꯝꯗꯁꯨ ꯇꯥꯝꯅꯥ ꯇꯨꯝꯗ꯭ꯔꯤ, ꯑꯍꯤꯡꯗꯨ ꯐꯅ ꯊꯦꯡꯂ ꯐꯥꯎꯕ꯫ ꯐꯤꯔꯦꯞꯄꯅ ꯃꯊꯪ ꯃꯅꯥꯎ ꯅꯥꯏꯅ ꯇꯦꯛꯁ ꯀꯌꯥ ꯊꯥꯔꯛꯂꯝꯕꯁꯤꯡ ꯉꯁꯤꯗꯤ ꯃꯥ ꯇꯨꯃꯤꯟꯅ ꯂꯩꯁꯤꯜꯂꯒꯦ ꯈꯜꯂꯨꯔꯦ꯫ ꯉꯁꯤꯒꯤ ꯑꯣꯏꯅ ꯀꯅꯥꯒꯁꯨ ꯄꯥꯎ ꯐꯥꯎꯅꯅꯤꯡꯈꯤꯗ꯭ꯔꯦ꯫ ꯃꯥꯒꯤ ꯈꯣꯟꯖꯦꯜ ꯐꯤꯔꯦꯞꯄꯅ ꯐꯥꯈꯤꯕꯁꯨ ꯄꯥꯝꯂꯨꯗ꯭ꯔꯦ꯫ ꯐꯤꯔꯦꯞꯄꯅ ꯊꯥꯔꯛꯂꯝꯕ ꯇꯦꯛꯁꯇꯣ ꯑꯃꯃꯝꯇꯪ ꯄꯥꯔꯛꯏ꯫ ꯇꯦꯛꯁꯁꯤꯡꯗꯣ ꯄꯥꯔꯒ ꯃꯄꯨꯛꯅꯤꯡꯁꯨ ꯅꯨꯡꯁꯤꯗꯨꯅ ꯅꯧꯍꯧꯅꯅ ꯃꯄꯤ ꯇꯥꯔꯛꯏ꯫ ꯔꯁꯤꯌꯥꯒꯤ ꯇꯦꯛꯁꯁꯨ ꯌꯥꯎꯔꯝꯃꯤ꯫ "ꯇꯨꯝꯃꯕꯣ? ꯑꯩ ꯀꯣꯜ ꯇꯧꯔꯛꯀꯦ꯫" ꯑꯔꯨꯕ ꯅꯠꯇ꯭ꯔꯗꯤ ꯇꯦꯛꯁ ꯇꯧꯕꯤꯔꯛꯀꯗꯕ ꯃꯤꯁꯛ ꯅꯠꯇꯦ꯫ ꯇꯥꯝꯅꯥꯁꯨ ꯃꯄꯤꯗꯨ ꯁꯠ ꯁꯠ ꯇꯩꯊꯣꯛꯏ꯫ ꯇꯦꯛꯁ ꯍꯜꯂꯒ ꯂꯩꯕꯒꯤ ꯃꯍꯨꯠꯇ ꯀꯣꯜ ꯃꯥꯅ ꯑꯣꯏꯅ ꯇꯧꯁꯤꯜꯂꯤ꯫ "ꯇꯨꯝꯗ꯭ꯔꯤꯌꯦ ꯔꯁꯤꯌꯥ, ꯀꯩ ꯂꯩꯔꯒꯦ?" "ꯅꯉꯣꯟꯗ ꯊ꯭ꯔꯦꯇꯟ ꯇꯧꯔꯛꯄ ꯅꯝꯕꯔ ꯑꯅꯤꯗꯣ, ꯅꯝꯕꯔ ꯑꯃꯗꯤ ꯇ꯭ꯔꯦꯛ ꯇꯧꯕ ꯉꯝꯂꯦ꯫" FIR report ꯆꯟꯕꯗ ꯌꯥꯎꯈꯤꯕ ꯅꯝꯕꯔꯗꯣ ꯑꯅꯤꯅꯤ꯫ ꯑꯃꯅ ꯑꯄꯥꯝ ꯅꯨꯡꯁꯤꯒꯤ ꯋꯥ ꯉꯥꯛꯇ ꯉꯥꯡꯕ, ꯑꯗꯨꯒ ꯑꯃꯅ ꯃꯥꯕꯨ ꯍꯥꯠꯀꯦ ꯇꯨꯞꯀꯦ ꯍꯥꯏꯕꯒꯤ ꯀꯤꯍꯟ ꯈꯪꯍꯟꯕ꯫ ꯑꯅꯤꯁꯤ ꯁꯦꯝ ꯃꯤ ꯑꯣꯏꯕ꯭ꯔꯥ ꯍꯥꯏꯕꯗꯨꯗꯤ ꯑꯃꯒꯤ ꯈꯣꯡꯒꯨꯜ ꯂꯤꯈꯤꯕꯗ ꯏꯔꯥꯏ ꯂꯥꯏꯅ ꯐꯥꯈꯤꯅꯤ꯫ "ꯀꯅꯥ? ꯀꯅꯥ ꯑꯣꯏꯔꯝꯃꯒꯦ ꯔꯁꯤꯌꯥ? ꯑꯩꯕꯨ ꯑꯍꯤꯡ ꯆꯨꯞꯄ ꯄꯣꯊꯥꯍꯟꯈꯤꯗꯕ, ꯋꯥꯈꯜ ꯂꯩꯅꯥ ꯅꯥꯍꯜꯂꯝꯕ, ꯗꯤꯄ꯭ꯔꯦꯁꯟꯒꯤ ꯂꯥꯟ ꯁꯣꯛꯅꯍꯜꯂꯝꯕ ꯃꯤꯐꯠꯇ ꯑꯗꯨ ꯀꯅꯥꯅꯣ? ꯑꯩꯅ ꯈꯪꯕ ꯃꯤꯔꯥ?" "ꯐꯤꯔꯦꯞꯄ꯫" ꯔꯁꯤꯌꯥꯅ ꯇꯞꯅ ꯍꯥꯏꯈꯤ꯫ ꯀꯗꯣꯝꯗ ꯆꯠꯀꯅꯤ ꯂꯝꯕꯦꯜ, ꯀꯥꯎꯊꯣꯛꯄ ꯇꯝꯕꯅ ꯆꯨꯝꯂꯤꯕ꯭ꯔꯥ? ꯅꯨꯡꯁꯤꯕ ꯄꯤꯅꯤꯡꯗꯕ ꯃꯀꯥꯗ ꯄꯨꯗꯨꯅ ꯆꯠꯂꯁꯤꯔꯥ ꯁꯛꯇꯝꯁꯦ? ꯅꯤꯡꯁꯤꯡ ꯅꯤꯡꯁꯤꯡ ꯀꯞꯂꯨꯁꯤꯔꯥ, ꯀꯞꯅ ꯀꯞꯅ ꯁꯦꯝꯒꯠꯂꯨꯁꯤꯔꯥ ꯍꯩꯅꯗꯕ ꯂꯝꯂꯥꯟꯕ ꯑꯃꯒꯤ ꯁꯥꯒꯩ? ꯃꯇꯝ ꯃꯇꯝꯒꯤ ꯏꯍꯧꯔꯛꯄ ꯇꯝꯊꯤꯕ ꯅꯣꯡꯂꯩ ꯅꯨꯡꯁꯤꯠ ꯀꯌꯥ ꯃꯕꯨꯡ ꯃꯅꯝ ꯑꯅꯤ ꯆꯪꯅ ꯂꯩꯔꯣꯜ ꯅꯥꯏꯅ ꯊꯠꯄꯤꯔꯛꯄꯅꯤ꯫ ꯃꯈꯣꯏ ꯑꯅꯤꯒꯤꯗꯃꯛ ꯀꯠꯊꯣꯛꯂꯒꯦ ꯍꯥꯏꯅ ꯄꯥꯝꯗꯕ ꯂꯝꯂꯥꯟꯕ ꯃꯥꯒꯁꯨ ꯅꯛꯁꯤꯟꯅꯔꯒꯦ ꯈꯜꯂꯨꯔꯦ꯫ ꯆꯪꯈꯣꯟꯕꯅ ꯐꯅ ꯌꯥꯝꯅ ꯇꯥꯝꯅꯥꯒꯤꯗꯃꯛ ꯍꯣꯠꯅꯔꯕꯁꯨ, ꯇꯥꯝꯅꯥꯒꯤ ꯋꯥꯈꯜꯅ ꯆꯪꯈꯣꯟꯕ ꯃꯕꯥꯅꯤꯒꯤ ꯃꯔꯛꯇ ꯏꯔꯥꯞ ꯂꯥꯞꯅꯕ ꯒꯦꯞ ꯑꯃ ꯂꯩꯍꯟꯈꯤ ꯃꯥꯜꯂꯦ꯫ ꯋꯥꯍꯩ ꯑꯃ ꯍꯥꯏꯕꯗ, ꯀꯩꯒꯨꯝꯕ ꯑꯃ ꯍꯪꯕꯗ, ꯅꯣꯜꯂꯨꯛꯄ ꯃꯑꯣꯡꯗ ꯉꯥꯛꯇꯅꯤ ꯂꯣꯏꯅꯈꯤꯕ, ꯄꯨꯟꯈꯤꯕ꯫ ꯑꯁꯤꯕꯨ ꯊꯃꯣꯏ ꯑꯅꯤ ꯅꯛꯁꯤꯟꯅꯕꯒꯤ ꯈꯨꯗꯝꯂꯅꯤ? ꯆꯪꯈꯣꯟꯕ ꯃꯥꯒꯤ ꯃꯔꯥꯜꯂ, ꯅꯠꯇ꯭ꯔꯒꯅ ꯅꯨꯡꯁꯤꯕ ꯉꯝꯃꯨ ꯌꯥꯗꯕꯤꯁꯤꯗ ꯇꯥꯏꯅꯁꯤꯔꯥ? ꯂꯥꯟꯕꯨꯗꯤ ꯃꯥꯕꯨ ꯂꯥꯜꯍꯟꯕꯤꯈ꯭ꯔꯦ, ꯆꯪꯈꯣꯟꯕꯒꯤ ꯀꯩꯁꯨ ꯈꯟꯕꯤꯗꯕ, ꯃꯁꯥꯒꯤ ꯈꯛ ꯈꯟꯕ ꯇꯥꯍꯟꯕꯤꯈ꯭ꯔꯦ꯫ ꯆꯪꯈꯣꯟꯕꯒꯤ ꯈꯜꯂꯨ, ꯅꯨꯡꯁꯤꯌꯨ ꯍꯥꯏꯕꯤꯔꯦ꯫ ꯅꯨꯡꯁꯤꯗꯕ ꯃꯤꯁꯛ ꯑꯃ ꯅꯨꯡꯁꯤꯌꯨ ꯍꯥꯏꯕꯁꯦ ꯌꯥꯗ꯭ꯔꯒꯅ ꯑꯍꯦꯟꯕ ꯄꯥꯝꯕꯤ꯫ ꯂꯥꯜꯂꯤꯕꯁꯤꯕꯨ ꯀꯅꯥꯅꯣ? ꯄꯥꯝꯗꯕ ꯃꯤꯁꯛꯇ ꯍꯛꯆꯥꯡ ꯁꯤꯟꯅꯕ ꯉꯝꯂꯣꯏ, ꯅꯨꯡꯁꯤꯕ ꯄꯤꯕ ꯄꯥꯝꯗꯦ ꯍꯥꯏꯅ ꯂꯦꯞꯈꯤꯕꯤ ꯑꯁꯤꯔꯥ? ꯅꯠꯇ꯭ꯔꯒꯅ ꯅꯨꯡꯁꯤꯕ ꯅꯨꯡꯁꯤꯗꯕ ꯏꯃꯨꯡ ꯃꯅꯨꯡꯒꯤ ꯃꯔꯤꯒꯤ ꯈꯜꯂꯒ ꯁꯤꯟꯅꯗꯕ ꯌꯥꯔꯣꯏ ꯍꯥꯏꯅ ꯆꯩꯈꯤꯕ ꯃꯈꯣꯏꯔꯥ? ꯃꯆꯤ ꯂꯦꯡꯈꯤꯗ꯭ꯔꯦ ꯇꯥꯝꯅ ꯆꯞ ꯌꯨꯡꯅ ꯂꯦꯞꯈꯤ ꯆꯥꯛꯈꯨꯝꯒꯤ ꯗꯥꯏꯅꯤꯡ ꯇꯦꯕꯜ ꯃꯅꯥꯛꯇꯨꯗ꯫ ꯑꯉꯥꯡ ꯃꯆꯥ ꯑꯃꯒꯨꯝ ꯅꯨꯡꯁꯤ ꯃꯁꯨꯡꯂꯥꯟꯒꯤꯗꯃꯛ ꯂꯦꯞꯄ ꯅꯥꯏꯗꯅ ꯅꯥꯟꯊꯔꯛꯄ ꯃꯄꯤ ꯃꯈꯨꯠ ꯅꯥꯝꯃꯅ ꯉꯥꯛ ꯂꯩꯇ ꯊꯥꯡꯒꯠꯇꯨꯅ ꯇꯩꯊꯣꯛꯏ꯫ ꯀꯞꯄꯨꯕꯒꯤ ꯈꯅꯥꯎ ꯆꯣꯛꯊꯔꯕ ꯀꯥꯟꯗ ꯈꯛꯇꯅꯤ ꯇꯥꯝꯅꯥꯅ ꯀꯞꯄ ꯂꯦꯞꯈꯤꯕ꯫ ꯀꯅꯥꯅꯁꯨ ꯀꯞꯂꯅꯨ, ꯅꯄꯤꯁꯦ ꯇꯩꯊꯣꯛꯀꯦ ꯍꯥꯏꯅ ꯈꯥꯝꯕ ꯆꯪꯉꯛꯈꯤꯗꯦ꯫ ꯐꯤꯔꯦꯞꯄꯕꯨ ꯅꯤꯡꯁꯤꯡꯂꯛꯏ꯫ ꯃꯥꯒꯤ ꯄꯤꯔꯥꯡꯒꯤ ꯏꯔꯤꯛ ꯃꯆꯥ ꯑꯃꯗ ꯁꯪꯁꯥꯔ ꯄꯨꯝꯕꯒꯤ ꯑꯋꯥꯕ ꯀꯣꯛꯊꯛꯇ ꯍꯥꯞꯈꯤꯕ ꯂꯝꯍꯦꯟꯕꯗꯣ꯫ ꯀꯔꯤꯒꯨꯝꯕ ꯑꯋꯥꯠꯄ ꯑꯃꯗ ꯃꯥꯒꯤ ꯁꯛꯇꯝ ꯈꯛꯇꯅꯤ ꯋꯥꯈꯜꯁꯤꯗ ꯆꯣꯡꯁꯤꯟ ꯆꯣꯡꯁꯤꯟꯗꯨꯅ ꯂꯥꯛꯈꯤꯕ꯫ ꯍꯔꯥꯎ ꯅꯨꯡꯉꯥꯏꯕꯒꯤ ꯃꯇꯥꯡꯗꯁꯨ ꯐꯤꯔꯦꯞꯄ, ꯄꯨꯛꯅꯤꯡ ꯅꯨꯡꯁꯤꯔꯛꯂꯁꯨ ꯐꯤꯔꯦꯞꯄ, ꯀꯣꯛ ꯆꯤꯛꯑꯁꯨ ꯐꯤꯔꯦꯞꯄ, ꯋꯥꯈꯜ ꯅꯨꯡꯉꯥꯏꯇ꯭ꯔꯕꯁꯨ ꯐꯤꯔꯦꯞꯄ, ꯍꯛꯆꯥꯡ ꯃꯥꯅ ꯁꯣꯟꯊꯔꯛꯂꯕꯁꯨ ꯐꯤꯔꯦꯞꯄ, ꯃꯥ ꯈꯛꯇꯅꯤ ꯋꯥꯈꯜꯗ ꯆꯪꯉꯛꯇꯨꯅ ꯃꯥꯒꯤ ꯃꯤꯀꯨꯞ ꯀꯥꯡꯗ ꯁꯦꯟꯅꯈꯤꯕ꯫ ꯁꯤꯒꯤ ꯆꯥꯡ ꯌꯧꯅ ꯐꯤꯔꯦꯞꯄ ꯃꯥꯅ ꯉꯥꯎꯍꯟꯕꯤꯔꯝꯂꯕ ꯃꯤꯀꯨꯞꯁꯤꯗ ꯑꯇꯣꯞꯄ ꯃꯤꯁꯛ ꯑꯃ ꯅꯨꯡꯁꯤꯕ ꯉꯝꯂꯔꯣꯏ ꯍꯥꯏꯅ ꯑꯅꯝꯁꯨ ꯀꯟꯈ꯭ꯔꯦ꯫ ꯉꯁꯤꯁꯨ ꯍꯧꯖꯤꯛꯁꯨ ꯅꯣꯛꯃꯤ ꯅꯣꯛꯃꯤ ꯃꯥꯕꯨ ꯌꯦꯡꯂꯒ ꯃꯊꯥꯅꯨꯡ ꯑꯗꯨꯁꯨ ꯇꯤꯡꯊꯣꯔꯛꯄ ꯎꯔꯛꯂꯦ꯫ ꯍꯦꯟꯅ ꯀꯞꯈꯤ ꯀꯞꯆꯦꯠꯄꯤꯗꯣ꯫ ꯋꯥꯈꯜꯅ ꯎꯔꯛꯂꯤꯕ ꯐꯤꯔꯦꯞꯄ ꯃꯉꯣꯟꯗ ꯌꯦꯡꯅ ꯌꯦꯡꯅ ꯃꯆꯤꯟ ꯂꯦꯡꯗ ꯍꯥꯏꯈꯤ ꯃꯥꯜꯂꯦ, "ꯅꯪꯒꯤ ꯃꯔꯝꯒꯤꯅꯤ ꯑꯩꯅ ꯀꯞꯂꯤꯕꯁꯦ꯫ ꯅꯪꯒꯤ ꯃꯔꯝꯒꯤꯅꯤ ꯑꯩꯅ ꯏꯁꯥ ꯈꯛꯀꯤ ꯈꯟꯕꯤ ꯇꯥꯔꯤꯁꯦ꯫ ꯅꯪꯒꯤ ꯃꯔꯝꯒꯤꯅꯤ ꯏꯅꯝꯃꯗ ꯋꯥꯔꯧꯍꯟꯈꯤꯕꯁꯨ꯫ ꯅꯪꯒꯤ ꯃꯔꯝꯒꯤꯅꯤ ꯑꯩꯅ ꯈꯨꯗꯤꯡꯃꯛ ꯀꯂꯥꯟ ꯊꯦꯡꯅꯕꯁꯨ꯫ ꯀꯩꯒꯤ ꯏꯃꯥꯡꯗ ꯅꯣꯛꯃꯤ ꯅꯣꯛꯃꯤ ꯑꯩꯅ ꯀꯞꯄ ꯌꯦꯡꯉꯤꯅꯣ?" ꯃꯈꯣꯜ ꯊꯣꯛꯇꯕ ꯋꯥꯍꯩꯁꯤꯡ ꯇꯥꯔ ꯃꯥꯜꯂꯦ꯫ ꯆꯪꯉꯛꯂꯦ ꯇꯞꯅ ꯇꯥꯝꯅꯥꯒꯤ ꯆꯨꯕꯥꯗ ꯅꯨꯡꯁꯤꯅ ꯃꯈꯨꯠ ꯌꯦꯠꯇꯨꯅ ꯄꯥꯏꯔꯒ ꯏꯟꯈꯠꯂꯤ ꯃꯥꯏꯊꯣꯡꯗꯣ꯫ ꯈꯖꯥꯏꯗ ꯅꯥꯟꯊꯔꯛꯂꯤꯕ ꯃꯥꯒꯤ ꯃꯄꯤ ꯑꯅꯤꯗꯨꯗ ꯄꯥꯝꯃꯨꯅ ꯌꯦꯡꯉꯤ꯫ ꯃꯥꯒꯤ ꯆꯤꯝꯕꯥꯜꯅ ꯇꯤꯁꯨ ꯄꯦꯄꯔꯒꯤ ꯃꯍꯨꯠꯁꯤꯟ ꯆꯨꯞꯊꯣꯛꯍꯟꯈꯤ ꯃꯥꯜꯂꯦ ꯃꯥꯒꯤ ꯃꯔꯝꯒꯤ ꯅꯥꯟꯊꯔꯛꯄ ꯄꯤꯔꯥꯡꯁꯤꯡ꯫ ꯃꯥꯂꯌꯥꯅ ꯍꯦꯛ ꯍꯟꯖꯤꯜꯂꯛꯄꯒꯅꯤ ꯃꯃꯥꯅ ꯆꯞ ꯌꯨꯡꯅ ꯂꯦꯞꯄꯒ ꯋꯥ ꯉꯥꯡꯅꯔꯛꯀꯦ ꯍꯥꯏꯅ ꯁꯥꯎꯅ ꯂꯦꯞꯄꯝꯕ꯫ ꯌꯨꯝꯒꯤ ꯍꯣꯇꯦꯜꯒ ꯁꯝꯅꯕꯅꯤ꯫ ꯍꯣꯇꯦꯜꯅ ꯂꯩꯔꯛ ꯃꯆꯤꯜ ꯃꯅꯤꯡ ꯊꯣꯡ ꯑꯣꯏꯔꯁꯨ ꯑꯗꯣꯝꯗꯇ ꯑꯌꯥꯝꯕ ꯆꯪꯊꯣꯛ ꯆꯪꯁꯤꯟ ꯇꯧꯔꯦ ꯃꯥꯂꯌꯥꯒꯤꯗꯤ꯫ ꯃꯥꯅ ꯍꯦꯛ ꯊꯣꯡꯖꯤꯜ ꯀꯥꯟꯁꯤꯜꯂꯛꯄꯒ ꯃꯃꯥꯅ ꯁꯥꯎꯅ ꯈꯥꯝꯃꯤ꯫ ꯅꯪ ꯅꯆꯦꯅ ꯅꯨꯡꯉꯥꯏꯇꯅꯕ ꯀꯔꯤ ꯇꯧꯔꯨꯏ?" ꯃꯃꯥꯅ ꯃꯆꯦ ꯍꯥꯏꯔꯛꯄꯗ ꯄꯤꯡ ꯂꯥꯎꯈꯤ꯫ "ꯀꯅꯥ ꯏꯆꯦ? ꯅꯆꯦ ꯍꯥꯏꯗꯤ ꯀꯅꯥꯅꯣ?" "ꯃꯥꯂꯌꯥ, ꯇꯥꯝꯅꯥꯁꯦ ꯅꯪꯅ ꯅꯆꯦꯅꯤ ꯈꯟꯕ ꯉꯝꯗ꯭ꯔꯤꯕꯁꯦ ꯅꯪꯅ ꯅꯊꯤꯕꯣꯡ ꯅꯤꯁꯥ ꯆꯥꯅꯕ ꯁꯦꯜ ꯄꯤꯌꯨ ꯌꯥꯈꯤꯗꯕꯒꯤꯔꯥ? ꯃꯤꯀꯨꯞ ꯀꯥꯡꯗ ꯁꯦꯜ ꯂꯧꯕ ꯆꯠꯄꯗ ꯅꯤꯁꯥꯗ ꯂꯥꯏꯆꯨꯈꯤꯅꯤ ꯍꯥꯏꯅ ꯄꯤꯔꯛꯈꯤꯗꯕꯒꯤꯔꯣ?" ꯃꯥꯂꯌꯥ ꯉꯁꯤꯗꯤ ꯅꯣꯔꯃꯦꯜ ꯇꯥꯏ꯫ ꯄꯣꯀꯦꯠꯇꯗꯤ ꯌꯥꯎꯔꯤ ꯅꯤꯁꯥꯗꯣ꯫ ꯃꯥꯡꯈꯤꯅꯤ ꯅꯥꯟꯊꯈꯤꯅꯤ ꯍꯥꯏꯅ ꯃꯈꯨꯠꯅ ꯄꯣꯀꯦꯠ ꯃꯊꯛꯇ ꯆꯦꯠꯅ ꯄꯥꯏꯁꯤꯜꯂꯤ꯫ ꯑꯆꯨꯝꯕ ꯁꯠ ꯍꯥꯏꯔꯛꯄꯗꯨꯗ ꯃꯥꯂꯌꯥ ꯍꯦꯟꯅ ꯁꯥꯎꯒꯠꯈꯤ꯫ "ꯃꯉꯣꯟꯗꯩ ꯃꯔꯜ ꯁꯤꯀꯤ ꯂꯧꯕ ꯌꯥꯗ꯭ꯔꯒ ꯑꯩꯅ ꯁꯥꯎꯕꯤꯗꯧ ꯃꯤ ꯅꯠꯇꯦ꯫ ꯌꯨꯝꯁꯤꯗ ꯑꯩꯅ ꯃꯥꯒꯤ ꯃꯤꯡ ꯄꯜꯂꯛꯀꯅꯨ ꯍꯥꯏꯕ ꯅꯠꯇ꯭ꯔꯣ? ꯃꯥꯒ ꯑꯩꯒ ꯃꯔꯤ ꯂꯩꯅꯗꯦ꯫ ꯃꯥꯅ ꯃꯩꯁꯅꯥꯝ, ꯑꯩꯅ ꯂꯥꯏꯁ꯭ꯔꯝꯅꯤ꯫ ꯄꯨꯟꯗꯦ, ꯃꯈꯥ ꯇꯥꯔꯛꯀꯅꯨ, ꯇꯨꯀꯠꯆꯩ!" ꯍꯥꯏꯔꯒ ꯈꯥꯛ ꯆꯤꯡꯈꯠꯇꯨꯅ ꯌꯨꯝ ꯃꯅꯨꯡꯗꯨꯗ ꯃꯇꯤꯟ ꯊꯨꯏ ꯍꯦꯛꯇ ꯁꯤꯠꯆꯤꯜꯂꯤ꯫ "ꯃꯥꯂꯌꯥ!" ꯈꯪꯂꯥꯎ ꯂꯥꯎꯈꯤꯕꯅꯤ ꯃꯃꯥꯅ꯫ ꯃꯁꯥ ꯐꯥꯖꯤꯟꯗꯨꯅ ꯆꯤꯝꯕꯥꯜ ꯆꯞꯁꯤꯜꯂꯒ ꯃꯆꯥꯗ ꯆꯩꯔꯛꯏ꯫ "ꯃꯔꯥꯏꯕꯛ ꯊꯤꯔꯕ ꯅꯆꯦꯗꯨꯒꯤꯗꯃꯛ ꯏꯆꯦ ꯑꯩ ꯂꯩꯔꯤ ꯍꯥꯏꯅ ꯀꯔꯤꯒꯤꯅꯣ ꯅꯪꯅ ꯂꯦꯞꯄꯤꯕꯒꯤ ꯃꯍꯨꯠꯇ ꯅꯁꯨꯡ ꯅꯃꯥꯟꯅꯕ ꯄꯨꯜꯂꯒ ꯅꯆꯦꯁꯤꯗ ꯌꯦꯡꯁꯤꯜꯂꯤꯕꯁꯦ? ꯅꯪꯅ ꯅꯨꯡꯁꯤꯕ ꯉꯝꯗꯕ ꯅꯆꯦ ꯑꯗꯨꯅꯗꯤ ꯄꯣꯛꯃꯤꯟꯅꯗ꯭ꯔꯕꯁꯨ ꯅꯤꯁꯥꯒꯤ ꯏꯄꯥꯛꯇ ꯇꯥꯎꯈꯤꯕ ꯇꯥꯔꯦ ꯍꯥꯏꯅ ꯋꯥꯔꯤꯕꯅꯤ ꯈꯪꯉꯕ? ꯅꯪꯕꯨ ꯋꯥꯈꯜ ꯇꯥꯔꯣꯅꯦ꯫" "ꯑꯩ ꯇꯥꯅꯤꯡꯗꯦ, ꯑꯝꯇ ꯇꯥꯅꯤꯡꯗꯦ꯫ ꯌꯨꯝꯁꯤꯗ ꯉꯥꯛꯇ ꯆꯤꯛꯅ ꯄꯣꯊꯥꯒꯦ ꯍꯥꯏꯁꯤꯗ ꯈꯠꯅꯕ ꯌꯥꯝ ꯍꯧꯕ ꯄꯥꯝꯕ꯭ꯔꯣ ꯅꯪ?" ꯍꯥꯏꯔꯒ ꯃꯔꯣꯏ ꯃꯄꯥꯡ ꯂꯥꯛ ꯂꯥꯛꯇꯅ ꯇꯧꯍꯩ ꯈꯪꯗꯦ ꯇꯧꯍꯩꯗꯦ ꯈꯪꯗꯦ ꯀꯥꯎꯈꯥꯏꯔꯛꯏ꯫ ꯅꯨꯃꯤꯗꯥꯡ ꯑꯗꯨꯗ ꯃꯃꯥ ꯃꯆꯥ ꯂꯥꯎꯅꯔꯦ꯫ ꯄꯨꯡꯂꯥꯡꯅꯤ, ꯊꯪꯅꯕ ꯀꯨꯝꯍꯩ ꯑꯣꯏꯔꯝꯂꯅꯤ꯫ ꯀꯧꯈꯥꯏꯕ ꯌꯥꯕ ꯀꯧꯈꯥꯏꯔꯝꯂꯒ ꯀꯥꯗ ꯆꯪꯏ꯫ ꯐꯃꯨꯡ ꯃꯆꯥꯗꯨꯗ ꯂꯣꯡꯅ ꯇꯥꯈꯤ꯫ ꯄꯣꯀꯦꯠꯇꯒꯤ ꯌꯦꯇꯨꯝꯒ ꯅꯤꯁꯥꯒ ꯄꯨꯊꯣꯔꯛꯏ꯫ ꯈꯨꯗꯥꯡꯒꯤ ꯁꯤꯡꯂꯤꯗ ꯀꯥꯞꯐꯝ ꯂꯩꯇꯗꯅ ꯐꯥꯏꯒꯟꯗ ꯑꯣꯏꯅ ꯀꯥꯞꯈꯤ꯫ ꯑꯗꯒꯤꯗꯤ ꯃꯁꯥꯗꯣ ꯃꯨꯟꯊꯔꯛꯂꯦ꯫ ꯅꯨꯡꯁꯤꯕ ꯁꯪꯁꯥꯔ ꯑꯃꯗ ꯇꯥꯎꯈ꯭ꯔꯦ꯫ ꯃꯃꯤꯠꯇꯨ ꯎꯏꯔꯤ ꯎꯏꯔꯤ ꯄꯥꯡꯗꯨꯅ ꯂꯩꯈ꯭ꯔꯦ꯫ ꯅꯤꯁꯥ ꯊꯥꯗꯣꯛꯎ ꯍꯥꯏꯕ ꯈꯨꯗꯤꯡꯃꯛ ꯑꯩꯒꯤ ꯌꯦꯛꯅꯕꯅꯤ꯫ ꯇꯣꯂꯣꯞ ꯆꯥꯕꯤ ꯃꯉꯣꯟꯗꯩ ꯁꯦꯜ ꯅꯤꯔꯨꯕꯗ ꯑꯩꯕꯨ ꯏꯀꯥꯏꯕ ꯄꯤꯔꯛꯈꯤꯕ ꯃꯥꯕꯨ ꯏꯆꯦꯅꯤ ꯈꯟꯗꯣꯏꯕ? ꯑꯣ ꯑꯗꯨꯝ ꯑꯣꯅꯤꯡꯉꯦ ꯍꯥꯏꯔꯒ ꯎꯁꯤꯠꯇꯅ ꯑꯣꯛ ꯑꯣꯛ ꯇꯧꯏ꯫ ꯃꯂꯥꯌꯥꯅ ꯇꯧꯔꯤꯗꯨ ꯊꯣꯡꯖꯤꯜꯗꯨꯗꯒꯤ ꯃꯃꯥꯅ ꯂꯦꯞꯇꯨꯅ ꯌꯦꯡꯉꯤ꯫ ꯆꯨꯝꯅ ꯌꯦꯡꯕ ꯅꯠꯇꯦ, ꯃꯃꯤꯠꯇꯨꯗ ꯄꯦꯟꯗꯕ ꯋꯥꯔꯧꯕꯅ ꯄꯤꯛ ꯆꯣꯟꯕ ꯄꯤꯔꯥꯡ ꯌꯥꯎꯔꯤ꯫ ꯃꯆꯥꯒꯤ ꯐꯤꯕꯝ ꯁꯣꯛꯂꯕ ꯃꯁꯥꯗꯨ ꯎꯔꯒ ꯀꯞꯆꯩ꯫ ꯃꯆꯥ ꯑꯣꯛꯇꯕꯅ ꯃꯩꯁꯥ ꯂꯥꯡꯂꯕꯤ ꯃꯃꯥ ꯑꯗꯣ ꯃꯄꯨꯛꯅꯤꯡꯗ ꯋꯥꯔꯧꯅ ꯁꯣꯜꯂꯤ꯫ ꯗ꯭ꯔꯒ ꯌꯣꯜꯂꯤꯕ ꯅꯈꯣꯏ, ꯅꯣꯏꯅ ꯑꯩꯒꯤ ꯄꯨꯟꯁꯤꯁꯦ ꯅꯣꯡꯃꯇꯁꯨ ꯏꯪꯅ ꯍꯤꯡꯍꯟꯕ ꯐꯪꯗ꯭ꯔꯦꯀꯣ꯫ ꯑꯩꯒꯤ ꯅꯨꯡꯉꯥꯏꯐꯝꯁꯤꯕꯨ ꯀꯔꯥꯏꯅꯣ? ꯏꯁꯥ ꯐꯠꯇ꯭ꯔꯦ ꯍꯥꯏꯅ ꯍꯥꯠꯇꯣꯛꯄꯁꯨ ꯉꯝꯗ꯭ꯔꯦ꯫ ꯏꯁꯥꯅ ꯅꯤꯁꯥ ꯁꯤꯖꯤꯟꯅꯕ ꯎꯅ ꯎꯅ ꯈꯥꯝꯕꯁꯨ ꯉꯝꯗ꯭ꯔꯦ꯫ ꯃꯁꯤꯕꯨ ꯑꯩꯅ ꯃꯇꯤꯛ ꯆꯥꯗꯕꯤ ꯃꯃꯥ ꯑꯣꯏꯕꯒꯤꯔꯣ? ꯏꯆꯥꯒꯤ ꯅꯣꯡꯃ ꯅꯣꯡꯃꯒꯤ ꯀꯥꯏꯔꯕ ꯐꯤꯕꯝꯁꯤ ꯎꯔꯒ ꯃꯃꯥ ꯑꯣꯏꯕꯤ ꯀꯌꯥꯅ ꯆꯥꯛꯂꯤꯕ ꯃꯩꯆꯥꯛꯁꯦ ꯅꯤꯁꯥ ꯂꯂꯣꯜꯂꯤꯕ ꯅꯈꯣꯏꯗꯁꯨ ꯊꯨꯡꯕ ꯑꯣꯏꯌꯨꯀꯣ꯫ ꯍꯥꯏꯔꯒ ꯃꯆꯤꯟ ꯃꯦꯟꯗꯨꯅ ꯀꯞꯆꯩ꯫ ꯀꯔꯝꯅꯁꯨ ꯈꯥꯡꯕ ꯉꯝꯂꯨꯅꯤ? ꯃꯆꯥ ꯍꯥꯛꯇꯛꯇ ꯃꯔꯜ ꯃꯊꯨꯝ ꯇꯨꯝꯂꯤ꯫ ꯁꯦꯟꯇꯔꯗꯁꯨ ꯊꯥ ꯀꯌꯥ ꯂꯩꯔꯨꯔꯦ꯫ ꯈꯔ ꯐꯔꯝꯃꯤ, ꯊꯣꯔꯛꯄꯒ ꯑꯃꯨꯛ ꯍꯧꯔꯛꯂꯤ꯫ ꯍꯧꯔꯛꯄꯗꯅ ꯍꯦꯟꯅꯁꯨ ꯁꯥꯊꯤꯔꯛꯏ꯫ ꯁꯦꯜ ꯄꯤꯌꯨ ꯌꯥꯗ꯭ꯔꯒ ꯑꯁꯣꯟꯕꯤ ꯃꯃꯥꯗ ꯗꯞ ꯇꯧꯕ, ꯎꯄꯨ ꯊꯨꯒꯥꯏꯕ, ꯏꯃꯨꯡꯗ ꯂꯩꯕ ꯄꯣꯠ ꯆꯩ ꯀꯥꯎꯈꯥꯏꯗꯨꯅ ꯁꯞꯇ꯭ꯔ ꯇꯧꯕ꯫ ꯁꯤꯗꯁꯨ ꯅꯠꯇꯅ ꯉꯛꯁꯝꯗ ꯁꯦꯜ ꯄꯤꯗꯦ ꯍꯥꯏꯅ ꯊꯥꯡ ꯊꯝꯕꯁꯨ ꯌꯥꯎꯈ꯭ꯔꯦ꯫ ꯅꯣꯡꯃꯇ ꯏꯪꯅ ꯆꯤꯛꯅ ꯍꯤꯡꯕ ꯐꯪꯗ꯭ꯔꯕꯤ, ꯅꯤꯁꯥꯗ ꯂꯥꯏꯆꯨꯔꯕ ꯃꯆꯥ ꯀꯌꯥꯒꯤ ꯃꯃꯥꯅ ꯌꯣꯝꯂꯤ, ꯍꯤꯡꯂꯤ꯫ ꯐꯠꯇ꯭ꯔꯦ ꯍꯥꯏꯅ ꯅꯨꯡꯁꯤꯗꯕꯁꯨ ꯉꯝꯗꯦ꯫ ꯋꯥꯔꯛꯄꯗꯁꯨ ꯃꯃꯥꯒꯤ ꯋꯥꯍꯩ ꯑꯃ ꯂꯧꯕꯤꯗ꯭ꯔꯦ꯫ ꯄ꯭ꯔꯣꯛ ꯄ꯭ꯔꯣꯛ ꯆꯥꯛꯅ ꯃꯂꯌꯥꯒꯤ ꯃꯃꯥꯒꯨꯝꯕꯤ ꯀꯌꯥ ꯑꯃ ꯋꯥꯅ ꯈꯥꯡꯂꯤ꯫ ꯄꯨꯡ 1 ꯇꯥꯔꯝꯂꯅꯤ, ꯇꯞꯅ ꯇꯥꯝꯅ ꯐꯃꯨꯡꯗ ꯍꯤꯞꯀꯦ ꯍꯥꯏꯅ ꯀꯥꯈꯠꯂꯛꯄ꯫ ꯃꯅꯝꯃꯒꯤ ꯋꯥꯍꯩꯁꯤꯡ ꯅꯤꯡꯁꯤꯡ ꯅꯤꯡꯁꯤꯡ ꯃꯄꯨꯛꯅꯤꯡ ꯅꯨꯡꯁꯤꯗꯨꯅ ꯄꯣꯊꯥ ꯄꯣꯊꯥ ꯃꯄꯤꯁꯨ ꯁꯤꯟꯊꯩ꯫ ꯉꯁꯤ ꯐꯥꯎꯕꯗ ꯃꯥꯒꯤ ꯋꯥꯍꯩ ꯑꯃꯗ, ꯃꯥꯒꯤ ꯑꯅꯤꯡꯕ, ꯃꯥꯒꯤ ꯑꯄꯥꯝꯕ ꯑꯃꯗ ꯍꯨꯞꯇꯨꯅ ꯍꯦꯟꯅ ꯄꯨꯛꯅꯤꯡ ꯊꯧꯒꯠꯄ, ꯍꯔꯥꯎ ꯍꯔꯥꯎ ꯇꯧꯁꯤ ꯍꯥꯏꯕ ꯃꯅꯝꯃꯅ ꯑꯍꯥꯟꯕ ꯑꯣꯏꯅ ꯌꯥꯅꯤꯡꯗꯕ ꯎꯠꯂꯝꯂꯦ꯫ ꯋꯥꯔꯧꯅ ꯆꯩꯔꯝꯕꯁꯨ ꯑꯍꯥꯟꯕꯅꯤ꯫ ꯃꯃꯤꯠ ꯏꯔꯥ ꯊꯥꯡꯈꯤꯕꯁꯨ ꯉꯁꯤꯅ ꯑꯍꯥꯟꯕꯅꯤ ꯎꯈꯤꯕ꯫ ꯃꯇꯨꯡꯗ ꯐꯤꯔꯦꯞꯄꯕꯨ ꯃꯈꯣꯏꯅ ꯌꯥꯈꯤꯅꯤ ꯍꯥꯏꯕꯒꯤ ꯊꯥꯖꯕꯗꯤ ꯌꯥꯝꯅ ꯇꯥꯝꯈ꯭ꯔꯦ꯫ ꯏꯆꯦ ꯏꯆꯜ ꯏꯆꯥ ꯃꯇꯤꯛ ꯆꯥꯕ ꯑꯐꯕ ꯃꯤꯁꯛꯇ ꯄꯤꯅꯤꯡꯂꯝꯒꯅꯤ꯫ ꯐꯤꯔꯦꯞꯄꯗ ꯀꯔꯤꯅꯣ ꯂꯧꯈꯠꯇꯨꯅ ꯁꯤꯃꯗꯤ ꯐꯩ ꯍꯥꯏꯔꯨꯗꯧꯕ? ꯃꯌꯨꯝ ꯃꯀꯩꯅ ꯀꯔꯥꯏ, ꯁꯤꯟꯐꯝꯅ ꯀꯗꯥꯏꯗ, ꯏꯃꯨꯡ ꯃꯅꯨꯡ ꯍꯧꯔꯛꯐꯝꯅ ꯀꯝꯗꯧꯕ, ꯀꯔꯥꯏ ꯐꯥꯎꯕ ꯄꯨꯛꯆꯦꯜ ꯂꯦꯞꯄ, ꯃꯅꯨꯡꯒꯤ ꯑꯐꯕ ꯑꯗꯨ ꯈꯛꯇꯅꯤ ꯇꯥꯝꯅꯥꯅ ꯈꯪꯕ꯫ ꯀꯅꯥꯅ ꯈꯪꯒꯅꯤ ꯏꯉꯥꯎ ꯉꯥꯎꯁꯤꯟꯅꯕ ꯐꯤꯔꯦꯞꯄꯒꯤ ꯅꯨꯡꯒꯤ ꯊꯃꯣꯏ? ꯇꯨꯝꯂꯝꯗꯥꯏ ꯐꯣꯟ ꯆꯪꯉꯨꯕꯗ ꯐꯤꯔꯦꯞꯄꯒꯤ ꯇꯦꯛꯁ, ꯃꯤꯁ ꯀꯣꯜꯅ ꯁ꯭ꯇꯣꯔꯦꯖ ꯐꯨꯜ ꯑꯣꯏꯗꯨꯅ ꯄꯣꯛꯈꯥꯏꯔꯝꯗꯧꯔꯦ ꯍꯥꯏꯕꯃꯛ ꯌꯥꯏ꯫ 37 ꯃꯤꯁ ꯀꯣꯜ, 67 ꯋꯥꯠꯁꯑꯦꯞ, 35 ꯇꯦꯛꯁ ꯃꯦꯁꯦꯖ꯫ ꯇꯦꯛꯁꯇꯨ ꯍꯥꯟꯅ ꯄꯥꯔꯛꯏ꯫ ꯃꯗꯨꯈꯛ ꯅꯠꯇꯦ, ꯄꯥꯈꯠ ꯆꯥꯎꯕ ꯐꯤꯔꯦꯞꯄꯒꯤ ꯃꯥꯏꯊꯣꯡ ꯑꯗꯨꯁꯨ ꯃꯃꯤꯠꯃꯛꯅ ꯎꯔꯛꯄ, ꯃꯆꯤꯟꯃꯛꯅ ꯍꯪꯉꯛꯄ ꯑꯣꯏꯅ ꯇꯥꯔꯤ꯫ "ꯇꯥꯝꯅꯥ, ꯐꯣꯟ ꯄꯥꯏꯗ꯭ꯔꯗꯤ ꯀꯩꯗꯧꯔꯒꯦ? ꯌꯨꯝꯗ ꯀꯅꯥꯅ ꯉꯥꯡꯒꯦ? ꯃꯈꯣꯏꯅ ꯌꯥꯝꯅ ꯅꯉꯣꯟꯗ ꯉꯥꯡꯗꯣꯏ ꯑꯣꯏꯔꯗꯤ ꯑꯩ ꯅꯪꯕꯨ ꯂꯧꯕ ꯂꯥꯛꯑꯅꯤ꯫" ꯍꯦꯟꯅ ꯀꯞꯄꯤ꯫ ꯇꯦꯛꯁꯇꯨꯃꯗꯤ ꯁꯨꯠ ꯁꯨꯠ ꯅꯨꯡꯁꯤꯈ꯭ꯔ ꯃꯥꯜꯂꯦ꯫ ꯃꯈꯥ ꯇꯥꯅꯁꯨ ꯄꯥꯔꯛꯏ꯫ "ꯅꯪ ꯌꯥꯅꯤꯡꯗꯕ꯭ꯔꯥ? ꯅꯪꯒꯤꯗꯃꯛꯇꯤ ꯑꯩ ꯄꯨꯝꯅꯃꯛ ꯍꯣꯠꯅꯕ ꯉꯝꯒꯅꯤ꯫ ꯇꯥꯝꯅꯥ, ꯇꯥꯕ꯭ꯔꯣ? ꯇꯦꯛꯁ ꯑꯝꯇꯗꯤ ꯍꯜꯂꯛꯎꯕ꯫" ꯃꯃꯥꯡꯒꯤ ꯇꯦꯛꯁꯇꯨ ꯐꯥꯎ ꯂꯣꯏꯐꯥꯠꯇ꯭ꯔꯤꯉꯩꯗ ꯏꯅꯧꯅꯕ ꯑꯃꯃꯨꯛ ꯄꯥꯏꯁꯤꯜꯂꯛꯏ꯫ "ꯔꯦꯁꯋꯦꯜ, ꯀꯣꯛ ꯆꯤꯛꯑꯁꯨ ꯒꯨꯂꯤ ꯑꯃ ꯆꯥꯁꯤꯜꯂꯨ꯫" ꯊꯤꯜꯂꯛꯀꯦ ꯍꯥꯏꯔꯗ꯭ꯔꯦ ꯉꯁꯤꯗꯤ ꯑꯅꯝ ꯀꯟꯕ ꯂꯝꯍꯦꯟꯕꯗꯣ꯫ ꯅꯍꯥꯟ ꯃꯈꯩ ꯑꯣꯏꯔꯗꯤ ꯑꯍꯤꯡ ꯇꯥꯏꯕꯪ ꯈꯪꯗ ꯍꯧ ꯊꯥꯗꯨꯅ ꯆꯦꯜꯂꯛꯄꯅꯤ꯫ ꯉꯁꯤꯗꯤ ꯇꯥꯝꯅꯥꯗ ꯃꯩꯁꯥ ꯍꯥꯞꯄ ꯄꯥꯝꯗꯦ꯫ ꯏꯇꯦ ꯇꯦꯅ ꯇꯦꯛꯁ ꯑꯗꯣ ꯄꯥꯡꯒꯜ ꯊꯣꯛꯅ ꯊꯥꯔꯛꯄꯅꯤ꯫ "ꯑꯩꯒꯤꯗꯃꯛ ꯅꯪꯅ ꯀꯞꯄꯒ ꯑꯩꯅ ꯄꯤ ꯇꯩꯊꯣꯛꯄ ꯉꯝꯗꯕꯁꯦ ꯇꯧꯐꯝ ꯈꯪꯗꯦ ꯏꯁꯥꯁꯦ꯫ ꯅꯪꯅ ꯇꯨꯝꯕ ꯌꯥꯗ꯭ꯔꯁꯨ ꯑꯩꯁꯨ ꯄꯣꯊꯥꯔꯣꯏ, ꯃꯤꯠ ꯎꯏꯁꯤꯜꯂꯒ ꯅꯪꯕꯨ ꯁꯪꯒꯦ꯫ ꯑꯍꯜꯁꯤꯡꯅ ꯄ꯭ꯔꯦꯁꯔ ꯄꯤꯔꯛꯑꯁꯨ, let's fight together. ꯑꯩ ꯅꯪꯒ ꯀꯥꯏꯅꯕ ꯉꯝꯃꯣꯏ꯫" ꯑꯀꯣꯟꯕꯒꯤ ꯇꯦꯛꯁꯇꯨꯃꯗꯤ ꯏꯃꯨꯡꯁꯤꯒꯤ ꯉꯁꯤꯒꯤ ꯍꯋꯥ ꯅꯨꯡꯁꯤꯠꯀꯤ ꯐꯤꯕꯝ ꯈꯪꯂꯕ ꯀꯥꯟꯗ ꯊꯥꯔꯛꯄ ꯃꯥꯟꯈꯤ꯫ ꯇꯦꯛꯁꯇꯣ ꯑꯃꯃꯝꯇꯪ ꯃꯃꯤꯠ ꯑꯅꯤꯃꯛ ꯂꯨꯝꯊꯅ ꯍꯛꯆꯤꯟꯅ ꯃꯇꯝ ꯂꯧꯗꯨꯅ ꯄꯥꯔꯤꯉꯩ ꯆꯩꯔꯛꯇ ꯔꯁꯤꯌꯥꯒꯤ ꯇꯦꯛꯁꯁꯨ ꯄꯥꯏꯁꯤꯜꯂꯛꯈꯤ꯫ ꯃꯥꯅ ꯐꯣꯟ ꯇꯧꯗꯨꯅ ꯔꯁꯤꯌꯥꯒ ꯋꯥꯔꯤ ꯁꯥꯟꯅꯕꯗ ꯔꯁꯤꯌꯥꯅ ꯃꯤꯁꯛ ꯑꯃ ꯈꯪꯂꯦ ꯍꯥꯏꯅ ꯍꯥꯏꯔꯛꯄꯒ, "ꯑꯁꯦꯡꯕ꯭ꯔꯣ ꯅꯪꯅ ꯍꯥꯏꯁꯦ? ꯑꯩꯗꯤ ꯑꯣꯐꯤꯁꯤꯌꯦꯜ ꯏꯚꯦꯟꯠ ꯑꯃꯒꯤ ꯗꯦꯜꯂꯤꯗ ꯆꯠꯇ ꯌꯥꯗꯗꯅ ꯆꯠꯂꯦ꯫ ꯍꯧꯖꯤꯛꯇꯤ ꯏꯟꯚꯦꯁꯇꯤꯒꯦꯁꯟ ꯑꯣꯐꯤꯁꯔ ꯁꯕ ꯏꯟꯁꯄꯦꯛꯇꯔꯅ ꯀꯣꯜ ꯇꯧꯔꯛꯑꯝꯃꯤ꯫ ꯆꯨꯝꯃꯦ ꯇꯥꯝꯅꯥ, ꯑꯁꯦꯡꯕꯅꯤ꯫ ꯈꯨꯗꯛꯇ ꯄꯥꯎꯁꯦ ꯇꯝꯅꯤꯡꯃꯟꯕꯩ ꯇꯦꯛꯁ ꯊꯥꯔꯝꯕꯅꯤ꯫" ꯇꯥꯝꯅꯥ ꯃꯤꯁꯛꯇꯣ ꯈꯪꯅꯤꯡꯅ ꯍꯪꯈꯤ꯫ ꯔꯁꯤꯌꯥꯅ ꯃꯤꯀꯨꯞ ꯑꯅꯤ ꯇꯨꯃꯤꯟ ꯂꯩꯔꯨꯔꯕ ꯇꯨꯡꯗ ꯑꯗꯨ ꯑꯗꯥ ꯍꯥꯏꯅ ꯍꯪꯗ꯭ꯔꯤꯉꯩ ꯅꯥꯀꯣꯏꯅꯅ ꯍꯪꯉꯤ, "ꯄꯥꯕꯨꯡ ꯃꯨꯛꯇꯥꯁꯅꯥꯒ ꯅꯪꯒ ꯅꯨꯡꯉꯥꯏꯅꯈꯤꯗꯕ ꯂꯩꯕ꯭ꯔꯥ? ꯃꯣꯏꯒꯤ ꯐꯦꯃꯤꯂꯤꯒ ꯅꯪꯒ ꯅꯨꯡꯉꯥꯏꯅꯗꯕ ꯂꯩꯕ꯭ꯔꯥ ꯀꯨꯏꯔꯕ ꯃꯇꯝꯗꯒꯤ? ꯄꯥꯕꯨꯡ ꯃꯨꯛꯇꯥꯁꯅꯥꯗ ꯆꯤꯡꯅꯩꯔꯥ? ꯁꯤꯖꯤꯟꯅꯔꯝꯕ ꯁꯤꯝ ꯃꯥꯒꯤ ꯐꯦꯃꯤꯂꯤꯒꯤ ꯃꯦꯝꯕꯔ ꯑꯃꯒꯤꯅꯤ ꯍꯥꯏꯕꯒꯤ ꯆꯥꯎꯅ ꯆꯤꯡꯅꯕ ꯂꯩꯔꯦ꯫ ꯍꯦꯟꯅ ꯆꯤꯡꯅꯕ ꯑꯃꯅ ꯃꯨꯛꯇꯥꯁꯅꯥꯅꯤ, ꯑꯗꯨꯒ ꯑꯃꯅ꯫" ꯇꯥꯝꯅꯥ ꯌꯥꯝ ꯊꯨꯅ, "ꯃꯈꯥ ꯇꯥꯎ, ꯑꯩ ꯇꯥꯔꯤ꯫ ꯆꯤꯡꯅꯕ ꯑꯦꯀ꯭ꯌꯨꯁ ꯑꯃꯁꯨ ꯉꯁꯤ ꯑꯍꯤꯡꯁꯦ ꯂꯥꯟꯕꯒ ꯄꯤꯛ ꯑꯞ ꯇꯧꯔꯅꯤ꯫" "ꯀꯅꯥ? ꯀꯅꯥ ꯑꯣꯏꯔꯝꯃꯒꯦ ꯔꯁꯤꯌꯥ? ꯑꯩꯕꯨ ꯑꯍꯤꯡ ꯆꯨꯞꯄ ꯄꯣꯊꯥꯍꯟꯈꯤꯗꯕ, ꯋꯥꯈꯜ ꯂꯩꯅꯥ ꯅꯥꯍꯜꯂꯝꯕ, ꯗꯤꯄ꯭ꯔꯦꯁꯟꯒꯤ ꯂꯥꯟ ꯁꯣꯛꯅꯍꯜꯂꯝꯕ ꯃꯤꯐꯠꯇꯗꯨ ꯀꯅꯥꯅꯣ? ꯑꯩꯅ ꯈꯪꯕ ꯃꯤꯔꯥ?" "ꯐꯤꯔꯦꯞꯄ꯫" ꯁꯣꯟꯊꯥꯡꯅꯅ ꯍꯥꯏꯈ꯭ꯔꯒ ꯃꯈꯥ ꯇꯥꯔꯛꯏ, "ꯐꯤꯔꯦꯞꯄꯁꯤ ꯀꯅꯥꯅꯣ? ꯃꯥꯒꯤ ꯁꯥꯔꯇꯤꯐꯤꯀꯦꯠ ꯅꯉꯣꯟꯗ ꯂꯩꯕ꯭ꯔꯥ? ꯃꯥꯒꯤ ꯍꯧꯔꯛꯐꯝ ꯀꯗꯥꯏꯗꯒꯤꯅꯣ? ꯀꯝꯗꯧꯅ ꯃꯨꯛꯇꯥ ꯁꯤꯟꯍꯥꯅ ꯃꯥꯒꯤ ꯑꯣꯐꯤꯁꯇ ꯊꯕꯛ ꯍꯥꯞꯈꯤꯕꯅꯣ?" ꯇꯥꯟꯅ ꯃꯁꯥꯗꯨ ꯁꯣꯛ ꯆꯠꯈ꯭ꯔꯦ꯫ ꯔꯁꯤꯌꯥꯅ ꯆꯤꯡꯅꯕ ꯃꯑꯣꯡꯗ ꯐꯤꯔꯦꯞꯄ ꯄꯨꯁꯤꯜꯂꯛꯄꯗ ꯍꯧꯖꯤꯛꯇꯒꯤ ꯐꯤꯔꯦꯞꯄ ꯃꯥꯒꯤꯗꯃꯛ ꯏꯃꯨꯡꯒꯤ ꯃꯤꯑꯣꯏꯁꯤꯡꯒ ꯋꯥ ꯉꯥꯡꯅꯈꯤꯕꯗ ꯉꯥꯏꯔꯤ꯫ ꯃꯥꯒꯤ ꯃꯔꯝꯒꯤ ꯁꯤꯟꯊꯔꯤꯕ ꯄꯤꯔꯥꯡ ꯀꯪꯗ꯭ꯔꯤꯕꯅꯤ꯫ ꯆꯩꯔꯛꯁꯤꯗ ꯔꯁꯤꯌꯥ ꯃꯥꯅ ꯍꯥꯏꯔꯤꯕꯁꯤꯅ ꯀꯌꯥꯝ ꯆꯨꯝꯈ꯭ꯔꯕ? "ꯔꯁꯤꯌꯥ, ꯀꯩꯅꯣ ꯋꯥꯐꯝꯁꯤꯗ ꯅꯪꯅ ꯐꯤꯔꯦꯞꯄ ꯄꯨꯁꯤꯜꯂꯛꯏꯁꯦ?" "ꯆꯤꯡꯅꯕ ꯂꯩꯕꯒꯤꯅꯤ ꯇꯥꯝꯅ꯫ ꯑꯩꯁꯨ ꯑꯍꯥꯟꯕꯗ ꯊꯥꯖꯗꯕꯅꯤꯅꯦ꯫ ꯑꯗꯨꯕꯨ ꯑꯥꯏꯟ ꯍꯥꯏꯁꯤꯗꯤ ꯑꯥꯏꯟꯅꯤ꯫ ꯋꯥꯈꯜꯅ ꯊꯥꯖꯩ ꯊꯥꯖꯗꯦ ꯍꯥꯏꯔꯒ ꯌꯥꯕ ꯅꯠꯇꯦ꯫" ꯔꯁꯤꯌꯥꯅ ꯃꯈꯥ ꯑꯃꯨꯛ ꯇꯥꯔꯛꯏ, "ꯐꯪꯂꯤꯕ ꯕ꯭ꯂꯦꯛ ꯁꯤꯝ ꯃꯨꯛꯇꯥ ꯁꯤꯟꯍꯥꯒꯤ ꯏꯃꯨꯡꯒꯤ ꯃꯤ ꯑꯃꯒꯤꯅꯤ꯫ ꯁꯤꯝꯁꯤꯕꯨ ꯁꯤꯖꯤꯟꯅꯔꯝꯕꯅ ꯐꯤꯔꯦꯞꯄꯅ꯫" ꯌꯥꯝ ꯊꯨꯅ ꯈꯣꯟꯖꯦꯜ ꯅꯤꯛꯂꯒ, "ꯑꯗꯨ ꯑꯣꯏꯔꯝꯃꯣꯏ꯫ ꯅꯣꯏꯅ ꯐꯪꯂꯤꯕ ꯄꯥꯎꯁꯦ ꯂꯥꯜꯂꯝꯒꯅꯤ꯫ ꯃꯥ ꯑꯁꯨꯝꯅ ꯇꯧꯒꯗꯕ ꯃꯤꯁꯛ ꯅꯠꯇꯦ꯫ ꯃꯥꯗꯤ ꯑꯣꯏꯗꯕ ꯇꯧꯗꯕꯅꯤ꯫ ꯑꯗꯨꯁꯨ ꯑꯩꯒꯤ ꯏꯐꯝꯗ꯫ ꯔꯁꯤꯌꯥ, ꯅꯪꯒꯤ ꯄꯥꯎꯁꯦ ꯂꯥꯜꯂꯦ, ꯑꯔꯥꯟꯕ ꯄꯥꯎꯅꯤ꯫ ꯅꯪꯁꯨ ꯄꯥꯕꯨꯡ ꯃꯨꯛꯇꯥ ꯁꯤꯟꯍꯥꯒ ꯃꯥꯟꯅꯔꯒ ꯐꯤꯔꯦꯞꯄ ꯏꯕꯥꯅꯤꯒꯤ ꯃꯔꯛꯇ ꯃꯤꯁꯑꯟꯗꯔꯁꯇꯦꯟꯗꯤꯡ ꯑꯃ ꯁꯦꯝꯅꯕ ꯍꯣꯠꯅꯕ ꯑꯣꯏꯔꯝꯒꯅꯤ꯫ ꯄꯥꯎꯁꯦ ꯑꯔꯥꯟꯕꯅꯤ, ꯑꯩ ꯊꯥꯖꯕ ꯉꯝꯃꯣꯏ꯫" ꯍꯥꯏꯔꯒ ꯀꯣꯜꯗꯨ ꯄꯠ ꯀꯛꯊꯠꯂꯤ꯫ ꯁꯣꯔ ꯃꯄꯤ ꯑꯃ ꯍꯣꯜꯂꯒ ꯃꯤꯀꯨꯞ ꯑꯃꯅꯤ ꯂꯩ꯫ ꯄꯦꯟꯗꯅꯁꯨ ꯁꯣꯜꯂꯛꯏ꯫ "ꯑꯩꯈꯣꯏ ꯑꯅꯤꯒꯤ ꯔꯤꯂꯦꯁꯟꯁꯤꯞꯁꯦ ꯊꯨꯒꯥꯏꯅꯕ ꯀꯩꯒꯤꯅꯣ ꯃꯣꯏꯅ ꯁꯤꯜꯂꯤꯁꯦ? ꯑꯩ ꯊꯥꯖꯗꯦ ꯃꯥꯅ ꯑꯁꯨꯝꯅ ꯇꯧꯔꯣꯏ꯫ ꯅꯣꯏꯅ ꯐꯅ ꯐꯤꯔꯦꯞꯄꯗ ꯑꯩꯅ ꯁꯥꯎꯅꯕ, ꯅꯨꯡꯁꯤꯗꯅꯕ ꯍꯥꯏꯔꯁꯨ ꯑꯩꯗꯤ ꯃꯥ ꯅꯨꯡꯁꯤꯅꯤ꯫" ꯇꯥꯝꯅꯅ ꯍꯩꯅꯗꯕꯗꯤ ꯃꯨꯛꯇꯥ ꯁꯅꯥꯅꯤ꯫ ꯃꯨꯛꯇꯥ ꯁꯅꯥ ꯍꯥꯏꯗꯨꯃꯗꯤ ꯃꯥꯒꯤꯁꯨ ꯆꯥꯎꯅ ꯊꯥꯖꯕ ꯂꯩꯈ꯭ꯔꯦ꯫ ꯐꯤꯔꯦꯞꯄ ꯄꯨꯁꯤꯜꯂꯛꯄꯁꯤꯗꯗꯤ ꯊꯥꯖꯕꯒꯤ ꯋꯥꯡꯃꯅꯤ꯫ ꯃꯀꯣꯛ ꯄꯨꯕ ꯉꯝꯗ꯭ꯔꯤꯉꯩ ꯊꯥꯖꯗꯕ ꯄꯥꯎ ꯑꯃꯅ ꯅꯨꯡꯄꯥꯛꯇ ꯑꯣꯏꯅ ꯀꯣꯛꯊꯛꯇ ꯅꯜꯂꯛꯈ꯭ꯔꯦ꯫ ꯑꯍꯤꯡ ꯑꯁꯤꯃꯁꯨ ꯋꯥꯅ ꯍꯧꯈ꯭ꯔꯦ꯫ ꯑꯌꯨꯛꯇ ꯐꯤꯔꯦꯞꯄꯗ ꯇꯦꯛꯁ ꯑꯃ ꯊꯥꯏ, "ꯉꯁꯤ ꯑꯝꯇ ꯎꯅꯁꯤ꯫" ꯇꯦꯛꯁ ꯍꯜꯂꯛꯄ ꯉꯥꯏꯔꯝꯗ ꯕꯥꯠꯔꯨꯝ ꯆꯪꯈ꯭ꯔꯦ꯫ ꯊꯣꯔꯛꯄꯗ ꯑꯣꯟꯂꯥꯏꯟ ꯂꯩꯔꯝꯗ꯭ꯔꯦ꯫ ꯃꯥꯁꯨ ꯍꯜꯂꯒ ꯊꯥꯖꯤꯜꯂꯨꯗꯦ꯫ ꯃꯥꯅ ꯑꯍꯤꯡ ꯇꯨꯝꯗꯕ ꯑꯗꯨꯒ ꯆꯞ ꯃꯥꯟꯅꯅ ꯐꯤꯔꯦꯞꯄꯁꯨ ꯇꯨꯝꯂꯝꯂꯣꯏ, ꯄꯣꯊꯥꯖꯔꯁꯅꯨ ꯍꯥꯏꯅ ꯌꯦꯠꯂꯨꯗ꯭ꯔꯦ꯫ ꯅꯨꯃꯤꯗꯥꯡ ꯋꯥꯏꯔꯝ ꯄꯨꯡ 5:30ꯃꯨꯛ ꯇꯥꯔꯝꯂꯅꯤ ꯊꯕꯛ ꯍꯜꯂꯛꯄ꯫ ꯉꯔꯥꯡ ꯃꯥꯒꯤꯗꯃꯛ ꯋꯥꯗꯨꯅ ꯃꯁꯤꯡ ꯊꯤꯉꯝꯗ ꯇꯦꯛꯁ ꯊꯥꯔꯛꯇꯨꯅ ꯊꯦꯝꯂꯛꯈꯤꯕ ꯐꯤꯔꯦꯞꯄꯅ ꯋꯥꯍꯩ ꯑꯃ ꯍꯥꯏꯔꯛꯈꯤꯗꯕ ꯏꯟꯚꯦꯁꯇꯤꯒꯦꯁꯟꯒꯤ PSꯇ ꯀꯧꯈꯠꯈ꯭ꯔꯕ꯭ꯔꯥ ꯆꯤꯡꯅꯕ ꯄꯣꯛꯂꯦ꯫ PS ꯆꯠꯂꯨꯒꯗꯕꯁꯨ ꯔꯁꯤꯌꯥ ꯂꯩꯔꯝꯂꯣꯏ꯫ ꯑꯣꯐꯤꯁ ꯏꯚꯦꯟꯠꯁꯨ ꯉꯁꯤ ꯑꯣꯏꯕꯒꯤ ꯀꯣꯜ ꯇꯧꯁꯤꯟꯗ꯭ꯔꯦ꯫ ꯈꯪꯅꯤꯡꯕꯅꯗꯤ ꯍꯦꯟꯖꯤꯜꯂꯛ ꯃꯁꯥ ꯂꯩꯇꯥꯗ꯭ꯔꯦ꯫ PS ꯃꯅꯨꯡꯗ ꯉꯥꯛꯇꯪꯁꯨ ꯍꯋꯥ ꯅꯨꯡꯁꯤꯠ ꯌꯦꯡꯂꯨꯔꯒꯦ ꯈꯟꯅ ꯃꯅꯤꯁꯪ ꯊꯝꯂꯝꯂꯒ ꯃꯥꯅ ꯒꯦꯠꯇꯒꯤ ꯃꯃꯥꯏ ꯂꯩꯗꯨꯅ ꯊꯧꯗꯣꯔꯛꯂꯦ꯫ ꯇꯔꯅꯤꯡ ꯄꯣꯏꯟꯠ ꯑꯃꯗꯒꯤ ꯃꯃꯥꯏ ꯀꯛꯂꯒ ꯍꯥꯏꯒꯠꯂꯛꯄꯗꯅꯤ ꯃꯈꯣꯡꯅ ꯏꯈꯪ ꯈꯪꯍꯧꯗꯅ ꯕ꯭ꯔꯦꯛ ꯈꯪꯅ ꯅꯦꯠꯈꯤꯕ꯫ ꯅꯥꯀꯣꯡ ꯍꯣꯏꯈ꯭ꯔꯦ, ꯃꯤꯠꯅ ꯎꯅ ꯎꯅ ꯃꯃꯤ ꯁꯥꯃꯛꯂꯦ꯫ ꯅꯨꯡꯁꯤꯠ ꯐꯪꯅ ꯐꯪꯅ ꯁꯣꯔ ꯊꯜꯂꯛꯂꯦ꯫ ꯃꯁꯥ ꯄꯨꯝꯕꯁꯨ ꯃꯍꯨ ꯄꯥꯟꯕ ꯇꯤꯟ ꯑꯃꯅ ꯂꯝꯖꯦꯜ ꯊꯥꯗꯨꯅ ꯆꯤꯛꯈ꯭ꯔ ꯃꯥꯜꯂꯦ꯫ ꯍꯝ ꯍꯝ ꯖꯤꯡ ꯖꯤꯡ ꯂꯥꯎꯕꯁꯨ ꯍꯧꯔꯛꯈ꯭ꯔꯦ꯫ ꯄꯨꯝꯅꯃꯛ ꯑꯗꯨꯒꯤ ꯆꯩꯅꯥꯈꯣꯜꯅ ꯊꯃꯣꯏ ꯃꯤꯍꯨꯜꯁꯨ ꯈꯞ ꯈꯞ ꯈꯞꯈ꯭ꯔꯦ꯫ ꯀꯅꯥ ꯎꯔꯤꯕ? ꯐꯤꯔꯦꯞꯄꯅꯤ ꯃꯥꯅ ꯎꯈꯤꯕ꯫ ꯇꯣꯡꯈꯤꯕ ꯑꯗꯨꯅ ꯃꯨꯛꯇꯥꯁꯅꯥꯅꯤ꯫ ꯑꯗꯨꯁꯨ ꯃꯥꯅ ꯊꯕꯛꯇꯒꯤ ꯇꯥꯟꯊꯣꯔꯛꯂꯦ ꯍꯥꯏꯕ ꯌꯨꯅꯤꯐꯣꯔꯝꯗ ꯆꯤꯡꯂꯦꯝꯅ ꯃꯁꯥ ꯅꯥꯟꯅ꯫ ꯊꯧꯈꯤꯕ ꯀꯥꯔ ꯑꯗꯨꯅ ꯕ꯭ꯂꯦꯛ ꯀꯂꯔꯒꯤ ꯐꯣꯔꯗ ꯔꯦꯟꯖꯔ ꯔꯦꯞꯇꯔ ꯀꯥꯔꯅꯤ꯫ ꯕꯨꯂꯦꯠ ꯑꯃꯗ ꯇꯦꯠ ꯇꯦꯠ ꯃꯥꯕꯨ ꯁꯨꯝꯂꯝꯕ ꯀꯥꯔꯁꯤꯅ ꯋꯥꯏꯔꯛꯄ ꯀꯝꯄꯅꯤꯒꯤꯔꯥ? ꯏꯟꯗꯤꯌꯥꯗ ꯃꯦꯅꯤꯐꯦꯛꯆꯔ ꯇꯧꯈꯤꯗ꯭ꯔꯕ ꯀꯥꯔꯅꯤ꯫ CBU ꯏꯝꯄꯣꯔꯠꯇ ꯃꯁꯤꯡ ꯌꯥꯝꯗꯅ ꯊꯧꯅꯕꯅꯤ꯫ 75-80 ꯂꯥꯈ ꯃꯌꯥ ꯄꯤꯕ ꯐꯣꯔꯗ ꯀꯝꯄꯅꯤꯒꯤ ꯀꯥꯔꯅꯤ꯫ ꯃꯌꯥꯝꯒ ꯃꯥꯟꯅꯗꯕ ꯃꯥꯗꯤ ꯃꯥꯟꯅꯗꯕ ꯑꯣꯏꯅꯁꯨ ꯇꯣꯉꯥꯟꯅ ꯍꯦꯛꯇ ꯇꯥꯔꯝꯃꯤ꯫ ꯁꯤꯟꯐꯝꯁꯤ ꯄꯥꯏꯗ꯭ꯔꯤꯉꯩꯗꯒꯤ ꯍꯧꯅ ꯐꯤꯔꯦꯞꯄꯅ ꯃꯥꯒꯤ ꯃꯇꯨꯡ ꯀꯣꯏꯏꯟ ꯏꯟꯅꯔꯝꯕ, ꯐꯤꯔꯦꯞꯄꯕꯨ ꯃꯥꯒꯤ ꯄꯔꯁꯅꯦꯜ ꯕꯣꯗꯤꯒꯥꯔꯗ ꯑꯣꯏꯅ ꯋꯥꯏꯈꯤꯕ, ꯃꯥꯅ ꯄꯥꯝꯈꯤꯗꯕ ꯃꯤꯀꯨꯞꯇ ꯃꯨꯛꯇꯥꯁꯅꯥꯅ ꯅꯝꯗꯨꯅ ꯄꯥꯝꯗꯕ ꯃꯤꯁꯛꯁꯦ ꯍꯟꯖꯤꯟ ꯍꯟꯖꯤꯟ ꯁꯤꯟꯗꯣꯛꯄ ꯌꯥꯔꯣꯏ ꯍꯥꯏꯅ ꯊꯥꯖꯤꯜꯂꯛꯈꯤꯕ꯫ ꯉꯔꯥꯡ ꯔꯁꯤꯌꯥꯗ ꯑꯣꯏꯔꯣꯏ ꯍꯥꯏꯅ ꯌꯦꯠꯈꯤꯕ ꯊꯥꯖꯕ ꯉꯝꯈꯤꯗꯕ ꯄꯥꯎꯗꯝ ꯉꯁꯤꯗꯤ ꯃꯨꯛꯇꯥꯁꯅꯥ ꯃꯥꯒ ꯂꯣꯏꯅꯅ ꯎꯔꯕꯗ ꯍꯧꯖꯤꯛꯁꯨ ꯊꯥꯖꯕ ꯉꯝꯂꯣꯏ ꯆꯦꯟꯒꯗ꯭ꯔꯥ? ꯅꯨꯡꯁꯤꯕꯒꯤ ꯃꯤꯡꯗ ꯁ꯭ꯄꯥꯏ ꯑꯃꯔꯥ ꯃꯥꯒꯤ ꯂꯝꯍꯦꯟꯕꯗꯣ? ꯃꯇꯝ ꯆꯨꯞꯄꯗ ꯃꯥꯕꯨ ꯅꯨꯡꯁꯤꯅ ꯂꯣꯏꯅꯈꯤꯕ ꯃꯥꯒꯤ ꯃꯅꯨꯡ ꯃꯄꯥꯟ ꯈꯨꯗꯤꯡꯃꯛ ꯈꯪꯅꯕꯔꯥ? ꯃꯥꯒꯤ ꯑꯁꯣꯟꯕ ꯑꯔꯣꯠꯄ ꯄꯨꯝꯅꯃꯛ ꯈꯪꯗꯣꯛꯈ꯭ꯔꯦ꯫ ꯃꯉꯣꯟꯗꯒꯤ ꯂꯧꯈꯠꯄ ꯌꯥꯕ ꯏꯟꯐꯣꯔꯃꯦꯁꯟ ꯂꯣꯏꯅꯃꯛ ꯂꯧꯈꯠꯈ꯭ꯔꯕ ꯇꯨꯡꯗ, ꯃꯥꯕꯨ ꯕ꯭ꯂꯦꯛꯃꯦꯜ ꯇꯧꯕ ꯅꯨꯡꯉꯥꯏꯅꯕ ꯈꯨꯗꯤꯡꯃꯛ ꯃꯈꯨꯠꯇ ꯁꯤꯟꯅꯈ꯭ꯔꯕ ꯇꯨꯡꯗ, ꯃꯣꯏ ꯃꯁꯦꯜ ꯃꯥꯟꯅꯗꯨꯅ ꯇꯥꯝꯅꯥꯗ ꯊꯕꯛ ꯇꯣꯛꯂꯦ꯫ ꯃꯥꯒꯤ ꯃꯔꯝꯒꯤ ꯍꯥꯏꯅ ꯎꯠ ꯆꯥꯏꯔꯝꯕ ꯍꯧꯖꯤꯛ ꯍꯧꯖꯤꯛꯅ ꯌꯨꯅꯤꯐꯣꯔꯝꯗ ꯆꯠꯈꯤꯕ꯫ ꯈꯨꯗꯛꯇꯨꯗ ꯊꯨꯅ ꯐꯤꯔꯦꯞꯄꯗ ꯃꯈꯨꯠ ꯑꯅꯤ ꯆꯪꯗꯨꯅ ꯐꯣꯟꯗꯨꯗ ꯅꯝꯕꯔ ꯄꯨꯊꯣꯛꯇꯨꯅ ꯀꯣꯜ ꯇꯧꯁꯤꯜꯂꯤ꯫ ꯃꯈꯨꯠꯇꯣ ꯀꯥ ꯍꯦꯟꯃꯟꯅꯁꯨ ꯅꯤꯛꯈ꯭ꯔꯦ꯫ ꯂꯥꯏꯕꯛ ꯊꯤꯗꯨꯅ ꯁ꯭ꯋꯤꯆ ꯑꯣꯐ ꯍꯥꯏꯔꯛꯈ꯭ꯔꯦ꯫ ꯑꯗꯨꯅꯅꯤ ꯇꯥꯟꯅꯅ ꯃꯤꯍꯨꯜꯗꯣ ꯁꯦꯠ ꯁꯦꯠ ꯆꯦꯛꯈꯥꯏꯈꯤꯕ, ꯊꯥꯖꯗꯅ ꯃꯁꯥ ꯍꯦꯟꯅ ꯅꯤꯛꯈꯤꯕꯁꯨ꯫ ꯇꯧꯐꯝ ꯈꯪꯗ ꯁꯣꯔ ꯈꯞ ꯈꯞ ꯍꯣꯜꯂꯒ ꯁ꯭ꯇꯤꯌꯔꯤꯡꯗꯨꯗ ꯃꯈꯨꯠ ꯑꯅꯤꯅ ꯆꯦꯠꯅ ꯄꯥꯏꯁꯤꯟ, ꯊꯥꯖꯗꯅ ꯃꯄꯤ ꯁꯤꯟꯊꯔꯛꯈ꯭ꯔꯦ꯫ ꯇꯇꯨ ꯇꯇꯨ ꯌꯦꯡꯂꯛꯈꯤ ꯃꯥꯜꯂꯦ ꯊꯃꯣꯏ ꯀꯥꯏꯔꯕꯤ ꯃꯉꯣꯟꯗꯁꯨ꯫ ꯁꯣꯔꯣꯛ ꯃꯇꯥꯏ ꯑꯃꯗ ꯍꯧꯕ ꯎꯄꯥꯜꯁꯤꯡꯅ ꯂꯤꯔꯤ ꯂꯤꯔꯤ ꯇꯞꯅ ꯍꯨꯝꯅꯤꯡꯕꯅꯤ ꯇꯅꯤꯡꯄ ꯏꯍꯨꯜ ꯊꯦꯝꯖꯤꯟꯕꯤꯅꯕ꯫ ꯑꯗꯨꯕꯨ ꯉꯝꯈꯤꯗ꯭ꯔꯦ꯫ ꯇꯥꯝꯅꯥꯒꯤ ꯊꯤꯡꯖꯤꯟꯈꯤꯕ ꯀꯥꯔꯒꯤ ꯊꯣꯡ ꯊꯣꯡꯅꯥꯎ ꯐꯥꯎꯅ ꯍꯨꯠꯆꯤꯟꯕ꯫ ꯑꯩꯅ ꯎꯔꯤꯁꯦ ꯀꯅꯥꯅꯣ? ꯉꯔꯥꯡ ꯑꯍꯤꯡꯅ ꯁꯛꯇꯝ ꯑꯃ, ꯉꯁꯤꯅ ꯁꯛꯇꯝ ꯑꯃ꯫ ꯍꯟꯖꯤꯟ ꯍꯟꯖꯤꯟ ꯀꯩꯒꯤꯅꯣ ꯃꯥꯅ ꯑꯩꯉꯣꯟꯗ ꯑꯉꯛꯄꯒꯤ ꯑꯉꯛꯄ ꯉꯥꯛꯇꯅꯤ ꯎꯍꯜꯂꯤꯁꯦ? ꯀꯩꯅꯣ ꯑꯩꯅ ꯍꯧꯖꯤꯛ ꯇꯧꯗꯣꯏꯁꯦ? ꯑꯩ ꯏꯁꯥ ꯏꯇꯣꯝꯇ ꯀꯗꯥꯏꯗꯅꯣꯃ ꯊꯣꯝꯖꯤꯜꯂ ꯁꯤꯈ꯭ꯔꯁꯤꯔꯥ? ꯐꯤꯔꯦꯞꯄ, ꯅꯪꯅ ꯑꯩꯉꯣꯟꯗ ꯇꯧꯕꯤꯔꯤꯁꯦ ꯀꯩꯅꯣ? ꯅꯪꯁꯨ ꯑꯩꯕꯨ ꯃꯤꯅꯝꯂꯕ꯭ꯔꯣ? ꯐꯅ ꯀꯨꯏꯅ ꯃꯐꯝꯗꯨꯗ ꯂꯩꯈꯤ ꯃꯥꯜꯂꯦ ꯒꯥꯔꯤ ꯊꯧꯕ ꯀꯥꯎꯅ꯫ ꯇꯞꯅ ꯇꯞꯅ ꯃꯁꯥ ꯐꯥꯊꯕ ꯉꯝꯂꯛꯀꯗ꯭ꯔꯥ ꯍꯥꯏꯔꯒ ꯑꯣꯏꯗ ꯆꯤꯔꯣꯜ ꯀꯌꯥꯅ ꯊꯃꯣꯏ ꯃꯆꯦꯠ ꯃꯆꯦꯠ ꯁꯦꯒꯥꯏꯕꯤꯈ꯭ꯔꯦ꯫ ꯎꯄꯥꯏ ꯂꯩꯇ ꯍꯜꯂꯛꯂꯦ꯫ ꯀꯥ ꯃꯅꯨꯡ ꯌꯧꯔꯛꯂ ꯐꯥꯎꯕ ꯃꯁꯥ ꯅꯣꯔꯃꯦꯜ ꯇꯥꯈꯤꯗ꯭ꯔꯦ꯫ ꯑꯍꯟꯕ ꯑꯅꯥꯟꯕ ꯃꯐꯤ ꯃꯔꯣꯜ ꯍꯣꯡꯅꯤ ꯈꯪꯗ ꯀꯥꯡꯊꯣꯜ ꯃꯈꯣꯡꯗꯨꯗ ꯉꯦꯛ ꯐꯝꯊ ꯃꯁꯥ ꯄꯣꯞ ꯇꯥꯈꯤ꯫ ꯑꯣꯏꯍꯟꯈꯤ ꯃꯥꯜꯂꯦ ꯑꯉꯥꯎꯕꯤ ꯃꯥꯒꯤ ꯂꯝ ꯍꯦꯟꯕ ꯑꯗꯨꯅ꯫ ꯑꯔꯣꯏꯕ ꯑꯣꯏꯅ ꯑꯃꯨꯛꯇꯪꯒꯗꯤ ꯈꯟ ꯐꯣꯟꯗꯣ ꯍꯟꯖꯤꯟꯅ ꯃꯈꯨꯠ ꯏꯔꯨꯝ ꯂꯨꯝꯅ ꯇꯧꯏ꯫ ꯃꯄꯨꯡ ꯐꯥꯅ ꯃꯤꯔꯥꯏꯕꯤꯈ꯭ꯔ ꯃꯥꯜꯂꯦ꯫ ꯁ꯭ꯋꯤꯆ ꯑꯣꯐ ꯍꯥꯏꯔꯛꯈ꯭ꯔꯦ꯫ ꯃꯁꯥꯅ ꯍꯟꯖꯤꯟꯅ ꯁꯥꯎꯅ ꯅꯤꯛꯂꯛꯏ꯫ ꯐꯣꯟ ꯁꯤꯟꯗꯣꯛꯏ ꯊꯨꯅ꯫ ꯁꯤꯝꯗꯨꯁꯨ ꯃꯈꯨꯠ ꯑꯅꯤ ꯆꯪꯅ ꯄꯦꯟꯅ ꯍꯦꯛꯇ ꯊꯨꯗꯦꯛꯇꯨꯅ ꯃꯥꯡꯍꯜꯂꯤ꯫ ꯃꯈꯨꯠꯇꯒꯤ ꯐꯣꯟ ꯇꯨꯛ ꯂꯥꯎ ꯇꯥꯈꯤꯕꯗꯨꯗ ꯐꯤꯔꯦꯞꯄ ꯐꯠ ꯈꯨꯟꯒꯠꯂꯤ꯫ ꯍꯧꯖꯤꯛꯇꯅꯤ ꯃꯥꯁꯨ ꯃꯨꯛꯇꯥꯁꯅꯥ ꯊꯝꯂꯝꯂꯒ ꯊꯣꯔꯛꯄ꯫ ꯀꯝꯗꯧꯅ ꯀꯔꯝꯅ ꯍꯟꯖꯤꯟꯅ ꯃꯔꯤ ꯑꯁꯤ ꯂꯩꯅꯔꯝꯂꯤꯕ ꯍꯥꯏꯕ ꯀꯅꯥꯅꯁꯨ ꯈꯪꯗ꯭ꯔꯤ꯫ ꯐꯤꯔꯦꯞꯄ ꯈꯛꯇꯅꯤ ꯈꯪꯉꯝꯒꯗꯕꯁꯨ꯫ ꯃꯌꯨꯝꯗ ꯍꯟꯅꯕ ꯊꯣꯔꯛꯂꯦ꯫ ꯇꯥꯝꯅꯥꯗ ꯉꯁꯤꯒꯤ ꯀꯣꯜ ꯇꯧꯗ꯭ꯔꯤꯕꯒꯤ ꯇꯧꯒꯦ ꯍꯥꯏꯅ ꯐꯣꯟ ꯑꯣꯞ ꯍꯥꯡꯉꯒ ꯊꯣꯔꯛꯏ꯫ ꯑꯣꯐꯤꯁ ꯃꯃꯥꯡꯃꯛꯇꯗꯅꯤ ꯄꯨꯂꯤꯁ ꯖꯤꯞꯁꯤ ꯈꯥꯝꯖꯤꯜꯂꯛꯄ ꯈꯔ ꯃꯀꯣꯛ ꯑꯣꯏꯕꯗꯨꯅ, ꯐꯤꯔꯦꯞꯄ, PS ꯐꯥꯎꯗ ꯆꯠꯁꯤ꯫" ꯌꯥꯝ ꯊꯨꯅ ꯀꯟꯁꯇꯦꯕꯜ ꯃꯈꯣꯏ ꯑꯃ ꯑꯅꯤꯅ ꯖꯤꯞꯁꯤꯗ ꯅꯝꯁꯤꯟꯕꯣꯏ ꯏꯟꯁꯤꯟꯕꯣꯏ ꯇꯧꯅ ꯐꯤꯔꯦꯞꯄ ꯍꯥꯞꯀꯠꯈ꯭ꯔꯦ꯫ ꯏꯉꯥꯎ ꯉꯥꯎꯅ ꯐꯤꯔꯦꯞꯄꯁꯨ ꯇꯣꯡꯈꯠꯈꯤ꯫ ꯍꯥꯞꯀꯠꯈꯤꯕꯁꯨ ꯏꯪꯅ ꯇꯞꯅ ꯍꯥꯞꯀꯠꯈꯤꯗꯦ꯫ ꯑꯐꯤꯡ ꯑꯐꯥꯏ ꯑꯣꯏꯅ ꯎꯁꯤꯠ ꯊꯑꯣꯏꯗꯕ ꯃꯑꯣꯡꯗ ꯂꯥꯛꯇꯅ ꯍꯦꯛꯇ ꯏꯜꯂꯒ ꯍꯥꯞꯀꯠꯈꯤ꯫ ꯎꯍꯧꯕ ꯁ꯭ꯇꯥꯐ ꯑꯃꯅ ꯆꯦꯟꯁꯤꯜꯂꯛꯇꯨꯅ ꯃꯨꯛꯇꯥꯁꯅꯥꯗ ꯄꯥꯎ ꯇꯝꯈ꯭ꯔꯦ꯫ ꯃꯨꯛꯇꯥꯁꯅꯥꯅ ꯐꯤꯔꯦꯞꯄꯕꯨ ꯀꯟꯈꯤꯗꯧꯔꯤꯕ꯭ꯔꯥ, ꯅꯠꯇ꯭ꯔꯒꯅ ꯄ꯭ꯔꯥꯏꯚꯦꯠ ꯂꯥꯏꯐꯇ ꯅꯨꯡꯁꯤꯈꯤꯗꯕ ꯑꯗꯨꯅ ꯐꯤꯔꯦꯞꯄꯕꯨ ꯍꯟꯅ ꯇꯨꯅ ꯌꯦꯡꯂꯔꯣꯏꯗꯕ꯭ꯔꯥ, ꯅꯠꯇ꯭ꯔꯒ ꯃꯌꯥꯝ ꯃꯥꯟꯅꯗꯨꯅ ꯐꯤꯔꯦꯞꯄꯁꯦ ꯖꯦꯜꯗ ꯅꯝꯁꯤꯟꯈꯤꯗꯧꯔꯕ꯭ꯔꯥ? ꯀꯅꯥꯅ ꯀꯟꯒꯗꯧꯔꯤꯕ ꯐꯤꯔꯦꯞꯄ? ꯅꯠꯇ꯭ꯔꯒꯅ ꯃꯌꯥꯝꯅ ꯆꯤꯡꯅꯔꯤꯕ ꯃꯤꯁꯛꯁꯦ ꯐꯤꯔꯦꯞꯄ ꯑꯣꯏꯔꯕ꯭ꯔꯥ ꯇꯁꯦꯡꯅꯃꯛ? ꯃꯤꯀꯨꯞꯇ ꯄꯥꯎ ꯃꯊꯪ ꯃꯊꯪ ꯌꯧꯈ꯭ꯔꯦ꯫ ꯑꯦꯔꯣꯟꯗꯁꯨ ꯄꯥꯎ ꯐꯪꯂꯦ꯫ ꯀꯩꯒꯤꯅꯣ, ꯀꯩ ꯃꯔꯝꯒꯤꯅꯣ ꯈꯪꯗꯕꯅ ꯄꯨꯂꯤꯁꯇ ꯆꯠꯅꯕ ꯁꯦꯝ ꯁꯥꯈ꯭ꯔꯦ꯫ ꯃꯥꯁꯨ ꯊꯕꯛ ꯆꯠꯊꯣꯛꯎꯕ ꯍꯜꯂꯛꯇ ꯉꯥꯏꯔꯤꯕꯅꯤ꯫ ꯄꯨꯂꯤꯁꯇ ꯂꯩꯈ꯭ꯔꯦ ꯍꯥꯏꯁꯤꯗ ꯀꯥ ꯍꯦꯟꯅ ꯄꯥꯈꯠꯅꯤꯡꯉꯥꯏ ꯑꯣꯏꯗꯨꯅ ꯄꯨꯂꯤꯁ ꯁ꯭ꯇꯦꯁꯟ ꯌꯧꯔꯛꯂꯦ꯫ ꯅꯨꯃꯤꯠꯇꯤ ꯇꯥꯔꯦ ꯃꯥꯅ ꯃꯐꯝꯗꯨꯗ ꯂꯥꯛꯄꯁꯨ꯫ ꯀꯁꯇꯗꯤꯗ ꯊꯝꯕ ꯐꯤꯔꯦꯞꯄ ꯎꯅꯒꯦ ꯍꯥꯏꯕꯗ IOꯗꯨꯅ ꯑꯌꯥꯕꯁꯨ ꯄꯤꯔꯛꯇ꯭ꯔꯦ꯫ ꯔꯤꯂꯦꯇꯤꯚꯁ ꯅꯠꯇꯅ ꯎꯅꯕ ꯌꯥꯔꯣꯏ ꯍꯥꯏꯅ ꯍꯥꯏꯔꯛꯈ꯭ꯔꯦ꯫ "ꯋꯥꯔꯧꯕꯤꯕ ꯌꯥꯗꯦ, ꯍꯧꯖꯤꯛ ꯃꯥꯒꯤ ꯏꯟꯚꯦꯁꯇꯤꯒꯦꯁꯟ ꯀꯟꯅ ꯆꯠꯊꯔꯤ, ꯍꯌꯦꯡ ꯎꯅꯕꯤꯔꯣ꯫" "ꯁꯥꯔ, ꯃꯥꯒꯤ ꯃꯔꯥꯜꯗꯨ ꯈꯪꯖꯕ ꯌꯥꯒꯗ꯭ꯔꯥ?" "ꯑꯔꯣꯟꯕ ꯕ꯭ꯂꯦꯛ ꯁꯤꯝ ꯁꯤꯖꯤꯟꯅꯔꯒ ꯊ꯭ꯔꯦꯇꯟ ꯇꯧꯔꯝꯕꯒꯤꯅꯤ꯫ ꯀꯤꯗꯅꯦꯄꯤꯡꯒꯤ ꯊꯧꯗꯣꯛ ꯑꯃꯗꯁꯨ ꯌꯥꯝ ꯆꯥꯎꯅ ꯆꯦꯟꯅꯕ ꯌꯥꯕꯒꯤ ꯐꯤꯕꯝꯅꯤ꯫ ꯍꯧꯖꯤꯛꯃꯛꯀꯤ ꯑꯣꯏꯅꯗꯤ ꯑꯣꯐꯤꯁꯔ ꯑꯃꯗ ꯊ꯭ꯔꯦꯇꯟ ꯇꯧꯕꯒꯤꯅꯤ ꯍꯥꯏꯅ ꯍꯥꯏꯔꯁꯤ꯫" ꯏꯀꯥꯛ ꯀꯥꯛꯅ ꯑꯃꯨꯛꯁꯨ, "ꯐꯅꯕꯨ ꯃꯇꯤꯛ ꯃꯊꯧꯅꯥ ꯂꯩꯔꯤꯅꯦ, ꯖꯨꯗꯤꯁꯤꯌꯦꯜ ꯑꯣꯐꯤꯁꯔ ꯑꯃꯗ ꯀꯤꯍꯟ ꯈꯪꯍꯟꯕꯒ ꯁꯥꯗꯅ꯫" "ꯋꯥꯠ?" ꯑꯀꯣꯟꯕꯒꯤ ꯋꯥꯍꯩꯁꯤꯗꯅꯤ ꯑꯦꯔꯣꯟꯁꯨ ꯀꯥ ꯍꯦꯟꯅ ꯉꯛꯈꯤꯕ꯫ ꯃꯤꯀꯨꯞꯇꯨꯗ ꯋꯥꯍꯩ ꯑꯃꯐꯥꯎ ꯍꯥꯏꯕ ꯉꯝꯈꯤꯗ꯭ꯔꯦ꯫ ꯎꯄꯥꯏ ꯂꯩꯇ ꯊꯣꯔꯛꯄꯗꯁꯨ ꯇꯥꯔꯦ꯫ ꯎꯔꯤꯕ ꯍꯋꯥ ꯅꯨꯡꯁꯤꯠꯁꯤ ꯐꯤꯔꯦꯞꯄꯁꯤ ꯃꯔꯥꯜꯒꯤ ꯃꯇꯨꯡ ꯏꯟꯅ ꯅꯠꯇ ꯍꯦꯟꯅ ꯈꯨꯗꯣꯡꯆꯥꯕ ꯂꯧꯕꯒꯤ ꯐꯤꯕꯝ ꯑꯃꯁꯨ ꯎꯔꯦ꯫ ꯏꯆꯤꯡꯗ ꯆꯤꯡꯅꯈ꯭ꯔꯦ꯫ ꯎꯅꯒꯦ ꯍꯥꯏꯕꯗ ꯌꯥꯔꯛꯇꯕ ꯑꯁꯤꯗꯅꯤ ꯑꯦꯔꯣꯟꯅ ꯂꯩꯕ ꯌꯥꯗꯕꯁꯨ꯫ PSꯇꯒꯤ ꯊꯣꯔꯛꯄꯒ ꯇꯥꯅꯥꯗ ꯐꯣꯟ ꯇꯧꯏ꯫ ꯅꯝꯕꯔ ꯆꯠꯈꯤꯗ꯭ꯔꯦ꯫ ꯅꯤꯡꯉꯣꯜꯗ ꯇꯍꯥ ꯇꯍꯥ ꯐꯣꯟ ꯇꯧꯏ꯫ ꯄꯥꯏꯈꯠꯂꯛꯄꯒ, "ꯅꯤꯡꯉꯣꯜ, ꯇꯥꯝꯅꯥꯗ ꯐꯣꯟ ꯄꯤꯌꯨ, ꯑꯔꯨꯕ ꯋꯥꯔꯤ ꯁꯥꯒꯦ꯫" ꯅꯤꯡꯉꯣꯜꯁꯨ ꯍꯣꯏ ꯍꯥꯏꯅ ꯇꯥꯝꯅꯥꯒꯤ ꯃꯅꯥꯛ ꯆꯠꯂꯤ꯫ ꯑꯦꯔꯣꯟꯅ ꯐꯣꯟꯗꯒꯤ ꯐꯥꯎꯖꯤꯜꯂꯛꯄ ꯈꯣꯟꯖꯦꯜꯅ ꯉꯥꯡꯅꯕꯁꯤꯡ ꯇꯥꯔꯤ꯫ "ꯅꯦꯅꯦ, ꯀꯀꯥ ꯑꯦꯔꯣꯟ꯫" ꯄꯜꯂꯛꯄꯒ ꯌꯥꯝ ꯊꯨꯅ, "ꯑꯣꯏꯗꯕ ꯇꯧꯕ ꯃꯤ ꯑꯃꯠꯇꯒ ꯑꯩꯒ ꯄꯥꯎ ꯐꯥꯎꯅꯔꯣꯏ꯫" ꯑꯦꯔꯣꯟ ꯃꯄꯨꯛ ꯃꯅꯨꯡꯗ ꯉꯛꯅ, "ꯁꯤꯔꯤꯌꯁꯂꯤ?" ꯍꯥꯏꯅ ꯁꯣꯟꯖꯩ ꯐꯣꯟ ꯄꯠ ꯀꯛꯊꯠꯂꯒ, "ꯌꯥꯝ ꯆꯥꯎꯈꯠꯇꯦꯅ꯫ ꯃꯤꯁꯑꯟꯗꯔꯁꯇꯦꯟꯗꯤꯡ ꯐꯅ ꯂꯩꯔꯁꯨ ꯑꯩꯈꯣꯏꯒꯤ ꯋꯥꯍꯩ ꯑꯃꯗꯤ ꯇꯥꯐꯝ ꯊꯣꯛꯄꯅꯤ꯫" ꯇꯥꯝꯅꯥꯒꯤ ꯐꯤꯕꯝꯁꯨ ꯑꯦꯔꯣꯟꯅ ꯈꯪꯈꯤꯗ꯭ꯔꯦ꯫ ꯍꯧꯖꯤꯛꯐꯥꯎ ꯃꯥꯒꯤ ꯃꯐꯤ ꯍꯣꯡꯗ ꯐꯤꯕꯝ ꯁꯣꯛꯅ ꯃꯁꯥ ꯂꯦꯡꯗ ꯂꯩꯔꯤ, ꯏꯉꯥꯎ ꯉꯥꯎꯅ ꯇꯧꯐꯝ ꯈꯪꯗ꯫ ꯐꯤꯔꯦꯞꯄꯅ ꯑꯦꯔꯣꯟꯒꯤ ꯃꯇꯦꯡ ꯂꯧꯗꯨꯅ ꯀꯣꯜ ꯇꯧꯔꯛꯄ ꯑꯣꯏꯔꯝꯒꯅꯤ ꯍꯥꯏꯅꯁꯨ ꯈꯜꯂꯨ ꯃꯥꯜꯂꯦ꯫ ꯈꯨꯗꯛꯀꯤ ꯑꯣꯏꯕ ꯃꯩꯗ ꯅꯦꯠꯄ ꯐꯤꯕꯝꯁꯤꯗ ꯑꯃꯁꯨ ꯑꯃꯁꯨ ꯋꯥꯔꯧꯅꯈ꯭ꯔꯦ꯫ ꯑꯦꯔꯣꯟꯗꯤ ꯃꯔꯨꯞꯅꯤ, ꯍꯨꯟꯗꯣꯛꯂꯨꯕ ꯌꯥꯗꯦ꯫ ꯀꯅꯥ ꯀꯅꯥꯗꯒꯤ ꯃꯇꯦꯡ ꯅꯤꯁꯤꯒꯦ ꯍꯥꯏꯅ ꯈꯜꯂꯛꯄꯗ ꯔꯁꯤꯌꯥ ꯅꯤꯡꯁꯤꯡꯉꯛꯇꯨꯅ ꯃꯃꯥꯟꯅꯕ ꯃꯊꯪ ꯃꯊꯪ ꯄꯥꯎ ꯂꯧꯅꯔꯒ ꯔꯁꯤꯌꯥꯒꯤ ꯅꯝꯕꯔ ꯎꯆꯤꯟ ꯅꯥꯆꯤꯟꯅ ꯐꯪꯂꯦ ꯊꯦꯡꯂꯞꯅ꯫ ꯀꯥꯔ ꯃꯅꯨꯡꯗ ꯐꯝꯅ ꯐꯝꯅ ꯔꯁꯤꯌꯥꯒ ꯋꯥꯔꯤ ꯁꯥꯟꯅꯩ꯫ "ꯁꯥꯔ, ꯑꯩ ꯁꯥꯔꯅ ꯃꯁꯛ ꯈꯪꯉꯝꯒꯗ꯭ꯔꯥ ꯈꯪꯉꯝꯃꯣꯏꯗ꯭ꯔꯥ ꯈꯪꯗ꯭ꯔꯦ꯫ ꯑꯩ ꯑꯦꯔꯣꯟ, ꯐꯤꯔꯦꯞꯄꯒꯤ ꯐ꯭ꯔꯦꯟꯅꯤ꯫" "ꯀꯩ ꯂꯩꯔꯦ?" "ꯁꯥꯔ, ꯐꯤꯔꯦꯞꯄꯁꯦ ꯑꯦꯇꯦꯝ ꯇꯨ ꯃꯔꯗꯔꯒ ꯕ꯭ꯂꯦꯛꯃꯦꯜ ꯇꯧꯕꯒꯤ ꯀꯦꯁ ꯑꯃꯗ ꯄꯨꯂꯤꯁꯅ ꯄꯤꯛ ꯑꯞ ꯇꯧꯈ꯭ꯔꯦ ꯏꯟꯚꯦꯁꯇꯤꯒꯦꯁꯟꯒꯤ꯫ ꯌꯥꯔꯒꯗꯤ ꯊꯥꯗꯣꯛꯄꯤꯕ ꯌꯥꯒꯗ꯭ꯔꯥ? ꯏꯟꯚꯦꯁꯇꯤꯒꯦꯁꯟ ꯅꯨꯃꯤꯠꯇ ꯑꯩꯈꯣꯏ ꯑꯗꯨꯝ ꯃꯥꯕꯨ ꯄꯨꯖꯔꯛꯀꯦ꯫" "ꯀꯣꯛꯅꯖꯕ ꯑꯣꯐꯦꯟꯁ ꯑꯣꯏꯔꯒꯗꯤ ꯃꯥꯕꯨ ꯄꯨꯕꯗꯤ ꯌꯥꯔꯣꯏꯅꯦ꯫ ꯏꯟꯚꯦꯁꯇꯤꯒꯦꯁꯟ ꯂꯣꯏꯗ꯭ꯔꯤꯐꯥꯎ ꯀꯁꯇꯗꯤꯗ ꯊꯝꯒꯅꯤ꯫ ꯃꯔꯥꯜ ꯂꯩꯇ꯭ꯔꯒꯗꯤ ꯊꯥꯗꯣꯔꯛꯀꯅꯤ꯫ ꯀꯩꯁꯨ ꯅꯨꯡꯁꯥ ꯊꯤꯒꯅꯨ꯫ ꯑꯩ ꯃꯅꯤꯄꯨꯔꯗ ꯂꯩꯇꯕꯅ ꯀꯦꯁꯁꯤꯒꯤ ꯃꯇꯥꯡ ꯀꯨꯞꯊꯅ ꯋꯥꯔꯤ ꯁꯥꯕ ꯌꯥꯗ꯭ꯔꯤ꯫" "ꯁꯥꯔ, ꯃꯅꯨꯡꯗ ꯈꯔ ꯇꯣꯔꯆꯔ ꯇꯧꯔꯤ ꯍꯥꯏꯕꯒꯤ ꯄꯥꯎ ꯐꯪꯕꯁꯤꯗꯅꯤ ꯑꯩꯅ ꯂꯩꯕ ꯌꯥꯗ꯭ꯔꯤꯁꯦ꯫" "ꯇꯧꯔꯣꯏꯗ ꯑꯦꯔꯣꯟ, ꯅꯣꯏꯅ ꯀꯁꯇꯗꯤꯗꯕꯨ ꯂꯩꯔꯒꯗꯤ ꯄꯪꯐꯨꯗ ꯐꯨꯕꯤꯕ ꯑꯣꯏꯅ ꯎꯒꯅꯨ꯫ ꯃꯥ ꯀꯩꯁꯨ ꯇꯧꯔꯣꯏꯌꯦ꯫ ꯆꯨꯝꯅ ꯋꯥꯍꯪ ꯄꯥꯎꯍꯪ ꯈꯔ ꯆꯠꯊꯕ ꯑꯣꯏꯔꯝꯒꯅꯤ꯫" "ꯁꯥꯔꯅ ꯈꯨꯠ ꯊꯥꯕꯤꯗꯅꯕ ꯑꯝꯇ ꯍꯥꯏꯕꯤꯌꯨꯕ, ꯄ꯭ꯂꯤꯖ꯫ ꯃꯤꯁꯑꯟꯗꯔꯁꯇꯦꯟꯗꯤꯡ ꯑꯣꯏꯔꯝꯕ ꯑꯃ ꯅꯠꯇ꯭ꯔꯒꯅ ꯀꯅꯥꯒꯨꯝꯕ ꯃꯤꯑꯣꯏꯅ ꯁꯤꯖꯤꯟꯅꯕꯤꯕꯗ ꯑꯣꯏꯔꯝꯒꯅꯤ꯫ ꯄꯨꯝꯅꯃꯛ ꯂꯣꯏꯅ ꯇꯣꯛꯈ꯭ꯔꯣ꯫ ꯃꯥ ꯃꯔꯥꯜ ꯂꯩꯔꯁꯨ ꯑꯥꯏꯟꯒꯤ ꯆꯩꯔꯥꯛ ꯄꯤꯕꯤꯌꯨ꯫ ꯍꯧꯖꯤꯛꯀꯤꯗꯤ ꯈꯨꯠ ꯊꯥꯕꯤꯗꯅꯕ ꯑꯝꯇ ꯍꯥꯏꯕꯤꯌꯨ ꯁꯥꯔꯅ꯫" ꯑꯗꯨꯕꯨ ꯑꯦꯔꯣꯟꯅ ꯔꯁꯤꯌꯥꯗ ꯄꯥꯎ ꯂꯧꯕ ꯊꯦꯡꯈ꯭ꯔꯦ꯫ ꯂꯦꯡꯕ ꯑꯣꯠꯄ ꯉꯝꯗ꯭ꯔꯕꯁꯨ ꯅꯨꯄꯥꯅꯤ, ꯃꯔꯤꯡꯖꯦꯜ ꯈꯥꯕꯅꯤ, ꯍꯟꯖꯤꯟ ꯍꯟꯖꯤꯟ ꯄꯥꯎꯈꯨꯝ ꯑꯁꯦꯡꯕ ꯄꯤꯗꯦ ꯍꯥꯏꯅ ꯀꯥ ꯍꯦꯟꯅ ꯇꯣꯠꯈꯤꯕꯗ ꯑꯌꯣ ꯍꯥꯏꯗꯦ꯫ "ꯕ꯭ꯂꯦꯛ ꯁꯤꯝ ꯁꯤꯖꯤꯟꯅꯔꯒ ꯀꯩꯒꯤꯅꯣ ꯅꯪꯅ ꯑꯣꯐꯤꯁꯥꯔ ꯑꯃꯗ ꯕ꯭ꯂꯦꯛꯃꯦꯜ ꯇꯧꯔꯝꯃꯤꯁꯦ, ꯃꯤꯁꯇꯔ ꯐꯤꯔꯦꯞꯄ?" "ꯑꯩ ꯇꯧꯗꯦ꯫" "ꯅꯆꯤꯟ ꯊꯤꯕ!" ꯍꯥꯏꯔꯒ ꯑꯃꯨꯛꯁꯨ ꯊꯥꯖꯤꯜꯂꯤ꯫ ꯄꯦꯟꯗꯕ ꯍꯥꯟꯅꯗꯒꯤ ꯂꯩꯕ꯭ꯔꯥ, ꯇꯞ ꯇꯥꯅ ꯐꯨꯕꯤꯔꯦ꯫ ꯋꯥ ꯉꯥꯡꯕ ꯐꯥꯎ ꯋꯥꯅ ꯉꯥꯡꯂꯦ꯫ ꯍꯟꯖꯤꯟ ꯍꯟꯖꯤꯟ ꯑꯣꯏꯗꯕ ꯉꯥꯡꯂꯦ ꯍꯥꯏꯅ ꯃꯆꯤꯟꯗꯨꯗꯁꯨ ꯊꯥꯖꯤꯜꯂꯤ꯫ ꯍꯥꯟꯅ ꯁꯣꯛꯈꯤꯕ ꯄꯨꯛꯆꯦꯞꯇꯨꯗ ꯁꯣꯛꯂꯛꯄꯗꯅꯤ ꯐꯤꯔꯦꯞꯄꯅ ꯇꯤꯡ ꯄꯥꯟꯅ ꯃꯃꯥꯏ ꯆꯤꯝꯕꯥꯜ ꯃꯤꯠ ꯁꯨꯛꯇꯨꯅ ꯎꯏꯁꯤꯟꯈꯤꯕ ꯈꯥꯡꯈꯤꯕꯁꯨ꯫ "ꯐꯤꯔꯦꯞꯄ, ꯑꯣꯏꯗꯕ ꯉꯥꯡꯂꯗꯤ ꯅꯅꯝ ꯇꯠꯂꯅꯤ꯫ ꯅꯂꯣꯜ ꯌꯥꯝ ꯊꯨꯅ ꯆꯨꯝꯃꯨ꯫" ꯇꯧꯗꯕ ꯊꯕꯛꯄꯨ ꯇꯧ ꯍꯥꯏꯁꯦ ꯅꯝꯗꯅ ꯑꯩꯕꯨ ꯏꯔꯥꯜ ꯁꯤꯒꯦ ꯍꯥꯏꯔꯤꯕ꯭ꯔꯥ?" ꯍꯦꯛꯇ ꯊꯥꯖꯤꯜꯂꯤ ꯑꯃꯨꯛꯁꯨ꯫ "ꯀꯔꯤ? ꯅꯪꯅ ꯂꯩꯔꯤꯁꯦ ꯅꯌꯨꯝ ꯅꯠꯇꯦ꯫ ꯑꯣꯏꯗꯕ ꯉꯥꯡꯕꯗ ꯀꯤꯗꯕ ꯁꯥꯗꯅ ꯅꯔꯣꯜ ꯆꯨꯝꯃꯨꯅꯦ꯫" "ꯐꯣꯟꯗꯨ ꯃꯥꯡꯈꯤꯕ ꯀꯨꯏꯔꯦ, ꯅꯨꯃꯤꯗꯥꯡ ꯑꯃꯗ꯫" ꯇꯥꯗꯦ ꯑꯃꯨꯛꯁꯨ ꯃꯃꯥꯏꯗꯨꯗ ꯁꯦꯠ ꯁꯦꯠ ꯊꯥꯖꯤꯜꯂꯤ꯫ "ꯅꯣꯏꯒꯨꯝꯕ ꯀꯌꯥ ꯀꯌꯥ ꯋꯥꯔꯛꯇꯨꯅ ꯂꯥꯛꯑꯕꯅꯤ꯫ ꯑꯣꯏꯗꯕ ꯀꯌꯥ ꯃꯄꯨꯡ ꯊꯤꯠꯅ ꯐꯨꯈ꯭ꯔꯕꯅꯤ꯫ ꯀꯔꯤꯒꯤ ꯑꯣꯏꯗꯕ ꯉꯥꯡꯕ?" ꯍꯥꯏꯔꯒ ꯑꯃꯨꯛꯁꯨ ꯊꯥꯖꯤꯜꯂꯤ꯫ ꯃꯤ ꯐꯨꯗꯕ ꯀꯨꯏꯔꯕ꯭ꯔꯥ? ꯅꯠꯇ꯭ꯔꯒ ꯀꯩ ꯂꯩꯔꯕꯅꯣ? ꯃꯁꯥꯒꯤ ꯃꯄꯥꯡꯒꯜ ꯁꯤꯖꯤꯟꯅꯗꯕ ꯀꯨꯏꯔꯦ꯫ ꯀꯌꯥꯝ ꯁꯣꯜꯂꯤ ꯁꯣꯟꯗ ꯌꯦꯡꯂꯤꯕ꯭ꯔꯥ? ꯂꯥꯏꯔ ꯃꯆꯥꯅꯤ ꯍꯥꯏꯅ ꯅꯨꯡꯁꯤꯈꯤꯗꯕ, ꯃꯌꯥꯝꯅ ꯁꯤꯡꯅꯈꯤꯕ ꯐꯤꯔꯦꯞꯄ ꯉꯁꯤꯗꯤ ꯐꯖꯅ ꯇꯣꯠꯈ꯭ꯔꯦ꯫ ꯅꯤꯌꯣꯝ ꯀꯥꯏꯔꯞ ꯇꯧꯕ ꯈꯨꯐꯨ ꯂꯥꯛꯐꯨ ꯑꯃ ꯏꯐꯣꯡ ꯐꯣꯡꯅ ꯎꯔꯤ꯫ ꯐꯤꯔꯦꯞꯄ ꯐꯝꯕ ꯉꯝꯂꯛꯇ꯭ꯔꯗꯨꯅ ꯐꯩꯅ ꯃꯁꯥꯗꯨ ꯆꯤꯌꯔꯗꯒꯤ ꯑꯣꯟꯊꯈ꯭ꯔꯦ꯫ ꯆꯩꯅꯥꯈꯣꯛ ꯈꯥꯡꯕꯒꯤ ꯁꯣꯔ ꯈꯞ ꯈꯞ ꯍꯣꯜꯂꯤ꯫ ꯃꯃꯤꯠꯇꯨꯁꯨ ꯏꯔꯨꯝ ꯂꯨꯝꯅ ꯄꯥꯡꯕꯗ ꯎꯔꯛꯏ ꯃꯃꯤ ꯁꯥꯃꯤ ꯁꯛꯇꯝ ꯑꯃ꯫ ꯃꯃꯥꯏ ꯏꯀꯥꯏ ꯀꯥꯏꯔꯕ, ꯆꯩꯔꯨꯡ ꯏꯈꯥꯝ ꯈꯥꯝꯂꯕ ꯆꯤꯝꯕꯥꯜ ꯋꯥꯏ ꯏꯇꯠ ꯇꯠꯂꯕ ꯐꯤꯔꯦꯞꯄ, ꯆꯩꯅꯥꯈꯣꯜ ꯐꯥꯖꯤꯟꯕꯤꯕ ꯂꯥꯛꯂꯤ ꯊꯋꯥꯏ ꯑꯃ꯫ ꯀꯅꯥ ꯑꯣꯏꯅꯤ ꯊꯋꯥꯏ ꯑꯗꯣ? ꯃꯥꯒꯤ ꯄꯨꯝꯅꯃꯛꯇꯤ ꯇꯥꯝꯅꯥꯅꯤ꯫ ꯄꯥꯈꯠꯅ ꯆꯦꯟꯁꯤꯜꯂꯛꯄ ꯎꯔꯛꯏ꯫ ꯃꯄꯤ ꯏꯔꯥ ꯆꯦꯅ ꯐꯤꯔꯦꯞꯄ ꯍꯨꯒꯠꯅꯕ ꯍꯣꯠꯅꯔꯛꯂꯦ꯫ ꯐꯤꯔꯦꯞꯄ ꯆꯤꯝꯕꯥꯜ ꯅꯥꯝꯃ ꯆꯤꯡꯂꯞ ꯅꯣꯛꯈꯤ꯫ ꯇꯥꯟꯖꯥꯗꯨꯃꯛꯇꯗ ꯎꯁꯤꯠꯇꯦ ꯍꯥꯏꯅ ꯑꯃꯨꯛꯁꯨ ꯊꯣꯛ ꯍꯦꯛꯇ ꯀꯥꯎꯁꯤꯜꯂꯤ꯫ ꯐꯤꯔꯦꯞꯄ ꯑꯃꯨꯛꯁꯨ ꯄꯨꯛꯆꯦꯞꯇꯨꯗ ꯄꯥꯟꯈ꯭ꯔꯦ꯫ ꯃꯥꯏꯊꯣꯡ ꯁꯨꯛꯅ ꯈꯥꯡꯈꯤ꯫ ꯋꯥꯈꯜꯗꯨꯅꯗꯤ ꯇꯥꯏꯕꯪ ꯑꯃꯅꯤ, ꯑꯃꯨꯛꯃꯨꯛ ꯏꯂꯨꯁꯟ ꯑꯣꯏꯅ ꯎꯔꯛꯄ꯫ ꯇꯍꯥ ꯇꯍꯥ ꯇꯥꯝꯅꯅ ꯃꯥꯕꯨ ꯍꯨꯒꯠꯄꯤꯔꯛꯂꯦ꯫ ꯃꯈꯨꯠ ꯃꯆꯥ ꯑꯅꯤꯗꯨꯅ ꯅꯨꯡꯁꯤꯅ ꯃꯥꯒꯤ ꯇꯠꯂꯤꯕ ꯆꯤꯝꯕꯥꯜ, ꯃꯤꯠ, ꯆꯩꯔꯨꯡ, ꯈꯖꯥꯏ, ꯂꯥꯏꯕꯛ ꯄꯨꯝꯅꯃꯛꯇ ꯑꯃꯃꯝꯇꯪ ꯏꯪꯅ ꯇꯞꯅ ꯇꯌꯤꯡꯕ ꯆꯤꯝꯕꯥꯜꯅ ꯁꯤꯟꯈꯤ ꯃꯥꯜꯂꯦ꯫ ꯆꯩꯅꯥ ꯈꯥꯡꯅꯕ ꯍꯤꯗꯥꯛꯀꯤ ꯃꯍꯨꯠ ꯂꯧꯈꯤ ꯃꯥꯅꯁꯨ ꯃꯃꯤꯠ ꯂꯨꯝꯅ ꯎꯏꯁꯤꯟ ꯇꯌꯤꯡꯕꯤ ꯃꯥꯒꯤ ꯍꯤꯗꯥꯛꯀꯤ ꯃꯌꯥꯏ꯫ ꯋꯥꯈꯜ ꯑꯣꯏꯖꯔꯕꯁꯨ ꯇꯥꯏꯕꯪ ꯐꯥꯎꯅ ꯂꯥꯌꯦꯡꯈꯤ ꯃꯥꯜꯂꯦ꯫ ꯊꯥꯖꯔꯛꯇ꯭ꯔꯦ ꯃꯈꯥ ꯇꯥꯅ ꯑꯃꯨꯛꯀꯁꯨ ꯈꯨꯠ ꯊꯥꯔꯛꯂꯕꯗꯤ ꯈꯥꯡꯕ ꯉꯝꯒꯅꯤ ꯍꯥꯏꯕ꯫ ꯃꯤꯀꯨꯞꯇꯨꯗ ꯃꯤꯄꯥꯏꯅ ꯆꯦꯜꯂꯛꯑꯝꯒꯗ꯭ꯔꯥ ꯍꯥꯏꯅ ꯊꯣꯡ ꯃꯥꯏꯀꯩ ꯌꯦꯡꯅ ꯌꯦꯡꯅ ꯁꯣꯟꯈꯤ ꯃꯥꯜꯂꯦ꯫ "ꯀꯞꯀꯅꯨ, ꯀꯞꯀꯅꯨ, ꯀꯞꯄꯝꯒꯅꯨ꯫ ꯑꯩ ꯀꯩꯁꯨ ꯇꯧꯔꯣꯏ, ꯑꯩ ꯀꯩꯁꯨ ꯇꯧꯗꯦ꯫ ꯅꯪꯒꯤ ꯇꯦꯛꯁ ꯍꯜꯂꯝꯗꯕ ꯍꯧꯖꯤꯛꯐꯥꯎ ꯑꯩꯒꯤ ꯔꯤꯄ꯭ꯂꯥꯏ ꯉꯥꯏꯔꯤꯕ꯭ꯔꯥ? ꯑꯩꯅ ꯄꯥꯎ ꯍꯥꯏꯔꯛꯇꯦ, ꯋꯥꯔꯧꯈꯤꯅꯨ꯫ ꯇꯣ, ꯈꯨꯠꯁꯦ ꯂꯦꯡꯕ ꯌꯥꯗ꯭ꯔꯦ, ꯐꯣꯟ ꯄꯥꯏꯗ꯭ꯔꯦ, ꯑꯗꯨꯒꯤ ꯍꯜꯂꯛꯇꯕꯅꯤ꯫" ꯃꯃꯤꯠꯇꯨ ꯈꯞ ꯈꯞ ꯃꯄꯨꯡ ꯐꯥꯅ ꯎꯏꯁꯤꯟꯈꯤꯗꯧꯔꯦ꯫ ꯇꯥꯟꯖꯥꯗꯨꯗ ꯏꯟꯁꯄꯦꯛꯇꯔꯒ ꯂꯣꯏꯅꯗꯨꯅ ꯃꯤꯁꯛ ꯑꯃ ꯆꯪꯉꯛꯈ꯭ꯔꯦ꯫ ꯁꯕ ꯏꯟꯁꯄꯦꯛꯇꯔ ꯃꯤꯁꯛ ꯑꯅꯤꯗꯨꯗ ꯐꯠ ꯌꯦꯡꯂꯒ ꯁꯦꯂꯨꯠ ꯇꯧꯈꯤ꯫ ꯁꯔ꯫ ꯏꯟꯁꯄꯦꯛꯇꯔ ꯐꯤꯔꯦꯞꯄ ꯎꯕꯗ ꯁꯕ ꯏꯟꯁꯄꯦꯛꯇꯔꯗꯨꯗ ꯃꯃꯤꯠ ꯃꯅꯥ ꯂꯪꯊꯣꯛꯇꯨꯅ, "ꯗꯦꯜꯃꯥꯛ, ꯏꯟꯇꯔꯣꯒꯦꯁꯟ ꯆꯠꯊꯕꯕꯨ ꯑꯁꯨꯝ ꯇꯧꯕ꯭ꯔꯥ?" ꯄꯥꯟꯗꯝ ꯃꯥꯁꯨ ꯐꯤꯔꯦꯞꯄꯗ ꯄꯤꯁꯨꯝ ꯁꯨꯛꯅ ꯌꯦꯡꯈꯤ ꯃꯥꯜꯂꯦ꯫ ꯐꯤꯔꯦꯞꯄꯁꯨ ꯃꯌꯥ ꯆꯤꯝꯕꯥꯜ ꯉꯥꯛꯁꯪ ꯉꯥꯡꯅ ꯄꯥꯟꯗꯝꯗ ꯅꯣꯛꯈꯤ ꯅꯣꯛꯈꯤ ꯌꯦꯡꯈꯤ꯫ ꯄꯥꯟꯗꯝ ꯃꯤꯀꯨꯞꯇꯨꯗꯗꯤ ꯊꯃꯣꯏ ꯀꯟꯕ ꯉꯝꯈꯤꯗ꯭ꯔꯦ꯫ ꯄꯥꯈꯠꯅ ꯃꯅꯥꯛ ꯆꯦꯟꯁꯤꯟꯈꯤ꯫ ꯐꯤꯔꯦꯞꯄꯕꯨ ꯊꯨꯅ ꯍꯧꯒꯠꯄꯤ꯫ "ꯄꯥꯕꯨꯡꯒꯤ ꯑꯇꯣꯝꯕ!" ꯄꯥꯟꯗꯝ ꯃꯆꯥ ꯑꯇꯣꯝꯕ ꯃꯃꯥꯒꯤꯅ ꯊꯋꯥꯏꯗꯣ ꯅꯨꯡꯁꯥ ꯊꯤꯅ ꯍꯨꯒꯠꯄꯤ꯫ ꯐꯤꯔꯦꯞꯄꯁꯨ ꯐꯗ꯭ꯔꯥꯛ ꯇꯥꯔꯦ꯫ ꯁꯣꯔ ꯈꯞ ꯈꯞ ꯍꯣꯜꯂꯦ꯫ ꯍꯤꯔꯣ ꯁꯥꯕꯁꯨ ꯂꯦꯞꯇꯦ꯫ "ꯁꯣꯛꯂꯛꯀꯅꯨ ꯑꯩꯉꯣꯟꯗ꯫" ꯑꯦꯔꯣꯟꯁꯨ ꯆꯦꯟꯁꯤꯜꯂꯛꯏ꯫ ꯐꯤꯔꯦꯞꯄꯕꯨ ꯉꯥꯈꯠꯂꯤ꯫ ꯀꯧꯖꯩ ꯄꯥꯈꯠꯅ, "ꯐꯤꯔꯦꯞꯄ! ꯐꯤꯔꯦꯞꯄ!" ꯐꯤꯔꯦꯞꯄ ꯂꯣꯛꯁꯨ ꯑꯍꯨ ꯑꯍꯨ ꯈꯨꯔꯛꯏ꯫ ꯋꯥꯅ ꯁꯣꯔ ꯏꯆꯠ ꯆꯠꯅ, "ꯅꯥꯀꯣꯡ ꯃꯌꯥꯁꯤꯗ ꯃꯤꯅꯥꯏꯁꯤꯗꯤ!" ꯑꯦꯔꯣꯟ ꯐꯤꯔꯦꯞꯄꯒꯤ ꯄꯥꯝꯕꯣꯝꯗ ꯀꯤꯟꯅ ꯆꯣꯛ ꯊꯤꯟꯖꯤꯜꯂꯤ꯫ ꯏꯐꯤꯡ ꯐꯤꯡꯅ ꯑꯃꯨꯛꯁꯨ, "ꯁꯣꯔꯤ, ꯁꯣꯔꯤ꯫" ꯄꯥꯟꯗꯝꯁꯨ ꯃꯐꯝꯁꯤꯗ ꯂꯝꯍꯦꯟꯕ ꯃꯆꯥꯁꯤ ꯔꯣꯡꯐꯨꯜ ꯑꯦꯔꯦꯁ ꯇꯧꯕꯤꯈ꯭ꯔꯦ ꯍꯥꯏꯕꯒꯤ ꯄꯥꯎ ꯑꯦꯔꯣꯟꯅ ꯇꯝꯃꯛꯄꯒ ꯈꯨꯗꯛꯇ ꯃꯆꯥ ꯂꯧꯊꯣꯛꯄ ꯌꯥꯅꯕ ꯃꯅꯥꯛꯇ ꯃꯄꯥ ꯑꯃ ꯑꯣꯏꯅ ꯆꯦꯜꯂꯛꯈꯤꯕꯅꯤ꯫ ꯅꯝꯗꯨꯅ ꯃꯥꯒꯤ ꯄꯥꯋꯔ ꯁꯤꯖꯤꯟꯅꯔꯒ ꯂꯧꯊꯣꯛꯂꯒꯦ ꯍꯥꯏꯅ ꯂꯥꯛꯈꯤꯕꯗꯤ ꯅꯠꯇꯦ꯫ ꯅꯨꯡꯁꯤꯗ ꯂꯥꯏꯔ ꯃꯆꯥꯅꯤ ꯈꯜꯂꯨꯕ ꯏꯃꯨꯡ ꯑꯃꯒꯤ ꯃꯅꯤ ꯃꯨꯛꯇꯥ ꯑꯣꯏꯔꯝꯂꯦ꯫ ꯀꯥꯛꯃꯟꯅꯁꯨ ꯀꯥꯛꯃꯜꯂꯤ ꯈꯜꯂꯨꯕ, ꯂꯝ ꯍꯦꯟꯕꯗ ꯍꯥꯛꯃꯟꯅꯁꯨ ꯍꯦꯟꯈꯤꯕ, ꯌꯣꯛꯂꯛꯄꯗ ꯁꯅꯥꯅꯤ ꯃꯇꯨꯝꯅꯤ ꯍꯥꯏꯅ ꯅꯋꯥꯡꯍꯜꯂꯝꯂꯅꯤ꯫ ꯍꯣꯁꯄꯤꯇꯥꯜꯗ ꯄꯟꯊꯗ ꯐꯤꯔꯦꯞꯄ ꯄꯨꯈꯠꯂꯛꯂꯦ꯫ ꯉꯥꯏꯍꯥꯛ ꯀꯣꯏꯆꯦꯟ ꯆꯦꯟꯅꯩ ꯄꯥꯈꯠꯅꯕꯒꯤ꯫ ꯗꯣꯛꯇꯔꯅ ꯌꯦꯡꯈ꯭ꯔꯕ ꯇꯨꯡꯗ VIP ꯋꯥꯔꯗꯀꯤ ꯕꯦꯗꯇ ꯇꯥꯔꯒ ꯂꯩꯔꯦ꯫ ꯃꯌꯥꯝꯁꯤꯡꯗꯣ ꯅꯦ ꯇꯥꯅꯔꯦ ꯍꯧꯖꯤꯛꯇ꯫ ꯐꯤꯔꯦꯞꯄ ꯁꯣꯜꯂꯤ ꯁꯣꯜꯂꯤ ꯃꯃꯤꯠ ꯄꯥꯡꯂꯤ꯫ ꯁꯣꯜꯂꯣꯏꯗꯕꯅꯤ꯫ ꯄꯨꯛꯆꯦꯞꯇ ꯁꯣꯛꯈꯤꯕ ꯁꯔꯨꯛꯇ ꯑꯃꯨꯛꯀ ꯍꯟꯖꯤꯟꯅ ꯁꯣꯛꯈꯤꯕꯅ ꯆꯩꯅꯥꯈꯣꯜꯅ ꯁꯣꯟꯈꯤ꯫ ꯑꯇꯩ ꯃꯐꯝꯗꯤ ꯂꯨꯅ ꯁꯣꯛꯄ ꯂꯩꯇꯦ꯫ ꯏꯟꯁꯄꯦꯛꯇꯔꯒ ꯄꯥꯟꯗꯝꯒꯁꯨ ꯋꯥꯔꯤ ꯁꯥꯟꯅꯩ꯫ "ꯁꯥꯔ, ꯃꯥꯒꯤ ꯐꯣꯟ ꯃꯥꯡꯈꯤ ꯍꯥꯏꯕ ꯈꯪꯗꯕꯒꯤ ꯔꯣꯡꯐꯨꯜ ꯑꯦꯔꯦꯁ ꯇꯧꯔꯨꯕꯅꯤ꯫ ꯈꯔꯁꯨ ꯀꯥꯛꯄꯁꯤꯗ ꯈꯨꯠ ꯈꯔ ꯊꯥꯈꯤꯕꯅꯤ ꯍꯥꯏꯔꯤ꯫ ꯃꯇꯝꯁꯤꯗ ꯑꯣꯏꯗꯕ ꯉꯥꯡꯕꯅ ꯄꯤꯛ ꯆꯣꯟꯅ ꯂꯩꯕꯅ ꯑꯣꯏꯗꯕ ꯇꯧꯔꯤꯕ꯭ꯔꯥ ꯍꯥꯏꯅ ꯈꯔ ꯐꯨꯕꯗ ꯍꯦꯟꯖꯤꯟꯈ꯭ꯔ ꯃꯥꯜꯂꯦ꯫ ꯁꯤꯒꯤꯗꯃꯛꯇꯤ ꯑꯩꯈꯣꯏꯁꯨ ꯌꯥꯝ ꯅꯨꯡꯉꯥꯏꯇ꯭ꯔꯦ꯫" ꯐꯣꯟ ꯍꯨꯔꯥꯟꯈꯤꯕꯒꯤ ꯃꯇꯥꯡꯁꯨ ꯐꯤꯔꯦꯞꯄꯒꯤ ꯃꯍꯨꯠ ꯑꯦꯔꯣꯟꯅ ꯈꯨꯝꯃꯤ꯫ "ꯁꯥꯔ, ꯅꯨꯃꯤꯠꯇꯨꯗ ꯐꯤꯔꯦꯞꯄꯅ ꯁꯣꯛꯈꯤꯕꯁꯨ ꯑꯩꯒꯤ ꯊꯣꯡꯒꯥꯜ ꯈꯤꯇꯪ ꯍꯦꯟꯒꯠꯂꯒꯅꯤ꯫ ꯑꯩꯒꯤꯗꯤ ꯚꯔꯥ ꯁꯥꯟꯕꯅꯤꯅ ꯃꯤ ꯌꯥꯝ ꯊꯝꯕꯅꯤꯅ ꯆꯦꯛꯁꯤꯟꯗꯕ ꯌꯥꯗꯦ꯫ ꯒꯦꯠꯇ CCTV ꯍꯥꯞꯄꯤ꯫ ꯐꯨꯇꯦꯖꯀꯤ ꯔꯦꯀꯣꯔꯗ ꯑꯩꯒꯤ ꯐꯣꯟꯗ ꯀꯣꯄꯤꯁꯨ ꯇꯧꯖꯔꯛꯂꯦ꯫ ꯁꯤ ꯌꯦꯡꯉꯒ ꯀꯨꯞꯅ ꯈꯪꯒꯅꯤ ꯑꯆꯨꯝ ꯑꯔꯥꯟ ꯄꯨꯝꯅꯃꯛ꯫ ꯐꯤꯔꯦꯞꯄꯕꯨ ꯃꯤꯁꯌꯨꯁ ꯇꯧꯕꯤꯕꯅꯤ꯫" ꯑꯦꯔꯣꯟꯅ ꯃꯈꯥ ꯇꯥꯅ, "FIR ꯑꯃ ꯆꯟꯁꯤꯅ ꯑꯩꯗꯤ ꯍꯥꯏꯖꯕꯅꯤ꯫ ꯇꯥꯝꯅꯥꯕꯨ, ꯁꯣꯔꯤ, ꯃꯦꯗꯥꯝ ꯖꯁꯄꯨ ꯊ꯭ꯔꯦꯇꯟ ꯇꯧꯔꯤꯕ ꯃꯤꯁꯛꯇꯣ ꯁꯪꯒ ꯆꯥꯎꯕ ꯃꯤꯁꯛ ꯑꯣꯏꯔꯝꯕ ꯌꯥꯕꯒꯤ ꯆꯤꯡꯅꯕꯅ FIR ꯑꯃ ꯆꯟꯈꯤꯕꯗ ꯗꯤꯄꯥꯔꯠꯃꯦꯟꯠꯁꯤꯗꯒꯤ ꯋꯥ ꯂꯤꯛ ꯑꯣꯏꯈ꯭ꯔꯒ ꯁꯤꯡꯕ ꯍꯦꯟꯒꯠꯈꯤꯕꯁꯨ ꯌꯥꯏ, ꯐꯣꯟ ꯁꯤꯖꯤꯟꯅꯔꯛꯈꯤꯗꯕꯁꯨ ꯌꯥꯏ ꯍꯥꯏꯕꯒꯤ ꯃꯇꯝ ꯈꯔ ꯏꯀꯣꯝ ꯀꯣꯝꯅ ꯊꯥꯗꯣꯛꯈꯤꯕꯅꯤ꯫ ꯍꯨꯔꯥꯟꯕ ꯑꯁꯤꯡꯕ ꯑꯣꯏꯔꯗꯤ ꯐꯣꯟꯗꯨ ꯁꯤꯖꯤꯟꯅꯔꯣꯏ ꯈꯟꯕꯅꯤ꯫ Finally, he used the phone." ꯏꯟꯁꯄꯦꯛꯇꯔꯅ, "ꯁꯤꯝꯁꯤ ꯕ꯭ꯂꯦꯛ ꯑꯣꯏꯔꯁꯨ ꯀꯅꯥꯅ ꯄꯥꯏꯔꯝꯕ ꯁꯤꯝꯅꯣ ꯈꯪꯕ ꯉꯝꯂꯕꯅꯤꯅ ꯍꯌꯦꯡꯗꯒꯤ ꯏꯟꯚꯦꯁꯇꯤꯒꯦꯁꯟ ꯍꯧꯔꯅꯤ꯫ ꯃꯊꯪ ꯃꯊꯪ ꯂꯣꯏꯅ ꯈꯪꯕ ꯉꯝꯂꯅꯤ, ꯁꯥꯔ꯫" ꯄꯥꯟꯗꯝꯗꯤ ꯃꯆꯥꯗ ꯅꯨꯡꯁꯥ ꯊꯤꯅ ꯌꯦꯡꯕ ꯂꯦꯞꯇꯦ꯫ ꯑꯇꯩ ꯊꯣꯏꯗꯣꯛꯅ ꯀꯣꯛꯇ ꯆꯪꯗ꯭ꯔꯦ꯫ ꯑꯁꯣꯛꯄ ꯑꯁꯤꯈꯛꯀꯤꯁꯨ ꯅꯠꯇꯅ ꯀꯔꯤ ꯆꯥꯔꯤ, ꯀꯔꯤ ꯊꯛꯏ ꯍꯥꯏꯕ ꯒ꯭ꯌꯥꯟ ꯇꯥꯗ ꯄꯍꯤꯡꯗ ꯍꯤꯡꯕꯅ ꯐꯤꯕꯝ ꯁꯣꯛꯆꯤꯜꯂꯦ꯫ ꯑꯇꯩꯅ ꯈꯪꯗ꯭ꯔꯁꯨ ꯃꯄꯥꯅ ꯀꯨꯞꯅ ꯎꯔꯤ꯫ ꯀꯣꯅꯨꯡꯗ ꯂꯩꯔꯝꯕꯗꯩ ꯈꯨꯗꯛꯇ ꯅꯪꯒꯤ ꯃꯐꯝ ꯂꯩꯇ꯭ꯔꯦ ꯍꯥꯏꯅ ꯇꯥꯟꯊꯣꯛꯈꯤꯕꯅꯤ꯫ PSS foundation ꯗꯦ ꯅꯨꯃꯤꯠꯇꯁꯨ ꯐꯤꯕꯝ ꯁꯣꯛꯂꯕ ꯃꯆꯥꯅꯨꯄꯥꯗꯨꯗ ꯌꯦꯡꯕꯗ ꯃꯃꯤꯠ ꯀꯨꯞꯈꯤꯗꯕꯅꯤ꯫ ꯅꯨꯃꯤꯠꯇꯨꯗ ꯐꯤꯔꯦꯞꯄꯅ ꯄꯤꯁꯨꯝ ꯁꯣꯛꯈꯤꯕꯁꯨ ꯅꯤꯡꯈꯣꯝꯕ ꯂꯩꯔꯝꯕꯒꯤ ꯑꯣꯏꯔꯝꯗ꯭ꯔꯦ, ꯃꯄꯥꯕꯨꯡ ꯎꯕꯒꯤ ꯑꯣꯏꯔꯝꯂꯦ꯫ ꯄꯥꯟꯗꯝꯅ ꯇꯠꯇꯅ ꯐꯤꯔꯦꯞꯄꯗ ꯀꯣꯜ ꯇꯧꯏ꯫ "ꯁꯦꯜ ꯇꯥꯜꯂꯦ ꯍꯥꯏꯗꯥꯏ, ꯊꯥꯔꯛꯑꯣ" ꯍꯥꯏꯅ ꯁꯥꯎꯅ꯫ ꯃꯆꯥꯅ ꯂꯥꯟꯖꯔꯦ ꯍꯥꯏꯔꯛꯅꯕ꯫ "ꯄꯥꯕꯨꯡ, ꯑꯩ ꯂꯥꯟꯖꯔꯦ, ꯑꯩ ꯋꯥꯔꯦ" ꯍꯥꯏꯅ ꯆꯪꯖꯔꯛꯄꯒꯤ ꯃꯍꯨꯠꯇ ꯂꯝꯍꯦꯟꯕꯗꯨ ꯂꯝꯍꯦꯟꯕꯇ ꯅꯠꯇꯅ ꯃꯅꯨꯡ ꯑꯣꯟꯊꯣꯛꯅ ꯀꯟꯈꯤ꯫ ꯏꯃꯨꯡꯒꯤ ꯑꯇꯣꯟ ꯑꯇꯥꯡꯅꯤ, ꯃꯌꯥꯝꯒꯤ ꯊꯋꯥꯏꯅꯤ꯫ ꯃꯆꯦꯒ ꯃꯃꯥꯒꯅ ꯃꯥꯅ ꯌꯨꯝꯗ ꯍꯟꯖꯤꯜꯂꯛꯎ ꯍꯥꯏꯕ ꯌꯥꯈꯤꯗꯕꯁꯨ ꯑꯍꯤꯡ ꯀꯌꯥ ꯇꯨꯝꯈꯤꯗꯦ꯫ ꯀꯔꯤ ꯆꯥꯔꯤ, ꯀꯔꯤ ꯊꯛꯏ ꯋꯥꯖꯈꯤ꯫ ꯑꯦꯔꯣꯟꯒꯤꯗ ꯂꯩꯔꯦ ꯍꯥꯏꯕꯒꯤ ꯈꯤꯇꯪꯗꯤ ꯋꯥꯈꯜ ꯌꯥꯡꯈꯤ꯫ ꯃꯆꯦꯅ ꯉꯥꯛ ꯂꯩꯇ ꯆꯠꯇꯨꯅ ꯊꯦꯝꯂꯨꯏ꯫ "ꯐꯤꯔꯦꯞꯄ, ꯅꯪ ꯄꯥꯕꯨꯡꯗ ꯂꯥꯟꯖꯔꯦ ꯍꯥꯏꯕꯁꯦ ꯀꯌꯥꯝ ꯋꯥꯒꯦ? ꯄꯥꯕꯨꯡꯅ ꯁꯥꯎꯔꯦꯅ ꯅꯪꯅ ꯑꯃꯨꯛ ꯁꯥꯎꯖꯜꯂꯤꯁꯦ ꯀꯩꯒꯤꯅꯣ? ꯃꯇꯨꯡ ꯃꯅꯥꯎ ꯑꯩꯒꯤ ꯅꯥꯛꯇ ꯂꯥꯛꯀꯅꯨ꯫" ꯀꯞꯂꯤ ꯀꯞꯂꯤ ꯃꯧꯄ꯭ꯋꯥꯗ ꯅꯨꯡꯁꯤꯅ ꯌꯦꯡꯂꯒ, "ꯐꯤꯔꯦꯞꯄ, ꯌꯨꯝꯗ ꯍꯜꯂꯁꯤ ꯂꯥꯛꯑꯣꯗ꯫ ꯏꯃꯥꯁꯨ ꯑꯗꯨꯝ ꯂꯣꯟꯅ ꯀꯞꯄꯤ꯫ ꯏꯃꯥꯅ ꯇꯧꯕ ꯐꯣꯟꯁꯨ ꯄꯥꯏꯗꯦ꯫ ꯅꯪꯅ ꯑꯅꯝ ꯑꯁꯨꯛ ꯌꯥꯝ ꯀꯜꯂꯤꯁꯦ ꯀꯩꯒꯤꯅꯣ?" "ꯃꯅꯤꯄꯨꯔ ꯊꯥꯗꯣꯛꯑ ꯆꯠꯈꯤꯁꯅꯤꯀꯣ꯫ ꯅꯣꯏ DGP ꯄꯛꯇꯕꯗꯨꯒꯤ ꯃꯔꯜ ꯆꯥꯗꯧ ꯁꯔꯨꯛ ꯇ꯭ꯔꯦꯟ ꯁ꯭ꯇꯦꯁꯟꯗ ꯚꯤꯈ꯭ꯌꯥ ꯅꯤꯔꯨꯒꯦ꯫" ꯀꯌꯥ ꯀꯟꯗ ꯁꯥꯎꯅꯤꯡꯕ ꯈꯣꯟꯐꯝꯗ ꯍꯥꯏꯈꯤꯕꯅꯤ꯫ ꯁꯤꯗꯒꯤ ꯂꯥꯛꯄꯁꯨ ꯂꯦꯞꯈꯤꯕꯅꯤ꯫ ꯃꯧꯄ꯭ꯋꯥꯁꯤ ꯃꯥꯡꯈ꯭ꯔꯗꯤ ꯊꯤꯕ ꯋꯥꯅꯤ ꯈꯪꯕꯅ꯫ ꯃꯌꯥꯝꯒ ꯃꯥꯟꯅꯗꯦ, ꯃꯥꯡꯈ꯭ꯔꯒꯦ ꯍꯥꯏꯔꯗꯤ ꯃꯥꯡꯈꯤꯅꯤ꯫ ꯁꯤꯗꯁꯨ ꯅꯠꯇꯅ ꯏꯇꯠ ꯇꯠꯇꯅ ꯀꯣꯜ ꯇꯧꯔꯒ ꯊꯣꯏꯍꯦꯟꯕꯤꯅ, "ꯅꯪꯅ ꯇꯧꯔꯤꯁꯤ ꯀꯩꯅꯣ? ꯅꯪ ꯑꯩꯕꯨ ꯀꯥꯎꯕ ꯉꯝꯃꯗ꯭ꯔꯥ ꯐꯤꯔꯦꯞꯄ? ꯑꯩꯅ ꯇꯧꯕ ꯀꯣꯜ ꯃꯤꯔꯥꯏꯔꯤꯁꯦ ꯑꯩ ꯀꯥꯎꯊꯣꯛꯄ ꯉꯝꯃꯗ꯭ꯔꯥ? ꯃꯔꯤꯁꯦ ꯂꯥꯞꯅꯕ ꯌꯥꯔꯗ꯭ꯔꯣ?" ꯍꯥꯏꯔꯒ ꯀꯞꯈꯤꯕꯅꯤ ꯏꯇꯠ ꯇꯠꯇꯅ꯫ ꯋꯦꯗꯤꯡ ꯏꯚꯦꯟꯠꯇ ꯇꯥꯝꯅꯥ ꯀꯟꯕꯗ ꯁꯣꯛꯈꯤꯕꯗꯨꯁꯨ ꯃꯆꯦꯅ ꯃꯅꯥꯛꯇ ꯆꯦꯟꯖꯔꯛꯈꯤ꯫ ꯃꯧꯄ꯭ꯋꯥꯕꯨ ꯆꯦꯠꯅ ꯀꯣꯜꯂꯒ ꯀꯞꯈꯤꯕꯅꯤ꯫ ꯐꯤꯔꯦꯞꯄꯁꯨ ꯃꯆꯦꯕꯨ ꯂꯨꯝꯅ ꯈꯟꯖꯩ꯫ ꯃꯆꯤꯜ ꯃꯅꯥꯎ ꯑꯃꯅ ꯑꯃ ꯌꯥꯝꯅꯁꯨ ꯅꯤꯡꯅꯖꯕꯅꯤ꯫ ꯃꯆꯦꯅ ꯏꯇꯠ ꯇꯠꯇꯅ ꯀꯣꯜ ꯇꯧꯔꯛꯄ ꯈꯨꯗꯤꯡ ꯃꯥꯁꯨ ꯃꯃꯤꯠ ꯉꯥꯡꯂꯤꯕꯅꯤ, ꯋꯥꯍꯩꯅ ꯑꯀꯟꯕ ꯁꯤꯖꯤꯟꯅꯈ꯭ꯔꯕꯁꯨ꯫ ꯅꯨꯃꯤꯠꯇꯨꯗ ꯃꯄꯤ ꯏꯔꯥ ꯆꯦꯟꯈꯤ꯫ ꯃꯆꯤꯜ ꯃꯧꯄ꯭ꯋꯥꯒꯤ ꯋꯥꯔꯤ ꯇꯥꯝꯅꯥꯅ ꯇꯥꯈ꯭ꯔꯗꯤ ꯐꯤꯔꯦꯞꯄꯒꯤ ꯏꯃꯨꯡ ꯃꯅꯨꯡꯒꯤ ꯃꯔꯝꯗ ꯈꯪꯈ꯭ꯔꯅꯤ ꯍꯥꯏꯅ ꯇꯥꯝꯅꯥꯕꯨ ꯇꯥꯟꯊꯣꯛꯈꯤꯕꯅꯤ꯫ ꯇꯥꯝꯅꯥꯅꯗꯤ ꯒꯔꯜꯐ꯭ꯔꯦꯟꯅꯤ ꯍꯥꯏꯅ ꯈꯟꯈꯤ ꯃꯥꯜꯂꯦ꯫ ꯐꯤꯔꯦꯞꯄꯅꯕꯨꯗꯤ ꯅꯨꯃꯤꯠꯇꯨꯗ ꯃꯥꯒꯤ ꯒꯔꯜꯐ꯭ꯔꯦꯟ ꯅꯠꯇꯦ ꯍꯥꯏꯅꯗꯤ ꯁꯦꯡꯗꯣꯛꯈꯤꯕꯁꯨ ꯂꯩꯈꯤ꯫ ꯋꯦꯗꯤꯡ ꯅꯨꯃꯤꯠꯀꯤ ꯋꯥꯊꯣꯛꯇꯁꯨ ꯐꯤꯔꯦꯞꯄ ꯃꯥꯅ ꯈꯪꯈꯤꯗꯕꯅꯤ꯫ ꯄꯥꯟꯗꯝꯅ ꯃꯆꯥ ꯃꯅꯨꯡꯗ ꯂꯩꯈꯤ ꯈꯪꯉꯛꯄꯗ ꯈꯨꯗꯛꯇ ꯄꯥꯏꯔꯛꯈꯤꯕ꯫ ꯇꯧꯐꯝ ꯈꯪꯗ ꯋꯥꯈꯤꯕ ꯃꯆꯦꯅ ꯀꯣꯜ ꯇꯧꯔꯛꯂꯒ, "ꯄꯥꯕꯨꯡ, ꯐꯤꯔꯦꯞꯄ ꯃꯅꯨꯡꯗ ꯂꯩꯈꯤ ꯍꯥꯏꯌꯦ, ꯐꯤꯔꯦꯞꯄ ꯀꯜꯂꯣ ꯄꯥꯕꯨꯡ꯫" ꯁꯨꯝꯅ ꯀꯞꯄꯛꯄꯗ ꯄꯥꯈꯠꯆꯕ ꯃꯄꯥꯁꯨ ꯇꯧꯐꯝ ꯈꯪꯗ ꯃꯆꯥꯅꯨꯄꯤꯗ ꯆꯩꯈꯤꯕꯅꯤ꯫ "ꯐꯤꯔꯦꯞꯄ ꯈꯛꯇꯔꯥ ꯅꯪꯅ ꯎꯔꯤꯁꯦ?" ꯍꯥꯏꯅ꯫ ꯃꯤꯀꯨꯞꯇꯨꯗ ꯄꯥꯟꯗꯝꯅ ꯀꯤꯈꯤꯕ, ꯃꯤꯄꯥꯏꯈꯤꯕ ꯀꯅꯥꯅꯁꯨ ꯈꯪꯈꯤꯗ ꯃꯥꯜꯂꯦ꯫ ꯃꯆꯥꯅ ꯃꯄꯥꯟꯗ ꯄꯨꯊꯣꯔꯛꯄꯗ ꯊꯨꯅ ꯆꯦꯟꯁꯤꯟꯖꯈꯤꯕꯅꯤ ꯃꯅꯥꯛꯇꯁꯨ꯫ ꯃꯆꯦ ꯂꯨꯍꯣꯡꯕꯒꯤ ꯃꯇꯥꯡꯗꯁꯨ ꯂꯥꯎꯅꯈꯤꯕ, ꯈꯠꯅꯈꯤꯕ ꯀꯌꯥꯅꯤ꯫ ꯃꯆꯦꯅ ꯃꯧꯄ꯭ꯋꯥ ꯌꯨꯝꯗ ꯀꯧꯁꯤꯟꯗ꯭ꯔꯗꯤ ꯌꯨꯝ ꯄꯥꯜꯂꯣꯏ, ꯂꯨꯍꯣꯡꯉꯣꯏ ꯍꯥꯏꯅ ꯁꯤꯈꯥꯡ ꯈꯥꯡꯈꯤ꯫ ꯅꯨꯄꯥ ꯃꯌꯨꯝꯗ ꯐꯥꯎ ꯃꯁꯥꯅ ꯂꯨꯍꯣꯡꯕ ꯍꯥꯏꯗꯣꯛꯈꯤꯕꯅꯤ꯫ ꯄꯥꯟꯗꯝꯅ, "ꯅꯪ ꯑꯗꯨꯒꯤ ꯂꯝ ꯍꯦꯟꯕꯗꯣ ꯀꯌꯥꯝ ꯅꯨꯡꯁꯤꯒꯦ? ꯅꯪ ꯃꯥ ꯀꯌꯥꯝ ꯅꯨꯡꯁꯤꯒꯦ? ꯂꯩꯔꯤꯕ ꯅꯃꯥ ꯅꯄꯥ ꯑꯩꯈꯣꯏꯗꯒꯤꯗꯤ ꯑꯣꯛꯇꯕꯗꯨꯅ ꯍꯦꯜꯂꯕꯣ?" ꯍꯥꯏꯅ ꯇꯠꯇꯅ ꯆꯩꯕꯤꯈꯤ꯫ ꯃꯧꯄ꯭ꯋꯥ ꯅꯤꯡꯖꯕ ꯃꯆꯦꯗꯨꯗꯤ ꯌꯨꯝꯗ ꯀꯨꯏꯅ ꯂꯩꯕ ꯐꯪꯂꯔꯣꯏ ꯍꯥꯏꯅ ꯋꯥꯖ ꯂꯨꯍꯣꯡꯕ ꯐꯅ ꯀꯨꯏꯅ ꯌꯥꯈꯤꯗꯦ꯫ ꯍꯟꯗꯛ ꯐꯤꯔꯦꯞꯄꯕꯨ ꯁꯛꯈꯪꯗꯕ ꯑꯃꯅ ꯊꯥꯡꯅ ꯁꯣꯛꯍꯜꯂꯝꯕ ꯊꯧꯗꯣꯛꯇꯒꯤ ꯈꯔ ꯅꯛꯁꯤꯟꯅꯈꯤꯕꯅꯤ꯫ ꯃꯆꯦ ꯂꯨꯍꯣꯡꯈꯤꯗꯧꯔꯦ ꯍꯥꯏꯗꯨꯅ ꯃꯆꯤꯜ ꯃꯅꯥꯎ ꯈꯔ ꯈꯔ ꯂꯣꯏꯅꯕꯁꯨ ꯍꯧꯈꯤꯕꯅꯤ꯫ ꯁꯣꯄꯤꯡ ꯆꯠꯃꯤꯟꯅꯁꯦ ꯍꯧꯕꯗꯁꯨ ꯃꯆꯦꯅ ꯑꯣꯏꯅꯗꯨꯅ ꯍꯥꯏꯈꯤ, "ꯁꯣꯄꯤꯡ ꯆꯠꯁꯦ ꯌꯥꯗ꯭ꯔꯗꯤ ꯅꯨꯡꯁꯤꯕ ꯁꯦꯜ ꯃꯤꯉꯣꯟꯗ ꯈꯥꯏꯈꯤꯅꯤ꯫ ꯃꯥꯅ ꯂꯨꯍꯣꯡꯗꯧꯔꯤꯕ ꯃꯤꯁꯛꯇꯨꯗ ꯂꯣꯏꯅ ꯈꯥꯏꯈꯤꯅꯤ" ꯍꯥꯏꯈꯤꯕꯅꯤ꯫ ꯃꯆꯦꯗ ꯃꯧꯄ꯭ꯋꯥꯅꯁꯨ ꯀꯦꯖꯥ, "ꯅꯨꯡꯁꯤꯕ ꯁꯦꯜ ꯃꯆꯦꯠ ꯑꯃꯐꯥꯎ ꯃꯤꯉꯣꯟꯗ ꯈꯥꯏꯈꯤꯕ ꯌꯥꯔꯣꯏꯀꯣ꯫" ꯊꯣꯏꯍꯦꯟꯕꯤꯒꯤ ꯐꯣꯟ ꯋꯥꯜꯄꯦꯄꯔꯗꯨꯁꯨ ꯃꯆꯤꯟ ꯃꯅꯥꯎ ꯑꯣꯏꯕꯒꯤ ꯐꯣꯇꯣꯅꯤ꯫ ꯇꯥꯟꯅꯅ ꯋꯥꯈꯜ ꯍꯦꯟꯖꯤꯟꯈꯤꯕꯅꯤ꯫ ꯃꯆꯦꯗꯁꯨ ꯃꯄꯥꯒ ꯈꯠꯅꯔꯒ ꯊꯣꯛꯂꯛꯈ꯭ꯔꯕ ꯃꯇꯨꯡ ꯏꯟꯊꯤꯅ ꯋꯥ ꯉꯥꯡꯕꯤꯈꯤꯗꯕꯅꯤ꯫ ꯃꯆꯦꯅꯇꯕꯨ ꯃꯧꯄ꯭ꯋꯥꯒꯤ ꯊꯃꯣꯏ ꯃꯅꯨꯡ ꯎꯕꯅ ꯀꯞꯆꯈꯤ꯫ ꯃꯈꯣꯏꯅꯤꯒꯤ ꯃꯆꯤꯟ ꯃꯅꯥꯎ ꯑꯣꯏꯕꯒꯤ ꯃꯔꯤꯗ ꯇꯥꯝꯅꯅ ꯑꯇꯣꯞꯄ ꯃꯔꯤ ꯑꯃ ꯑꯣꯏꯅ ꯎꯈꯤꯕꯅꯅꯤ꯫ ꯃꯇꯝꯗꯨꯗ ꯐꯤꯔꯦꯞꯄꯅ ꯏꯆꯦ ꯍꯥꯏꯕ ꯋꯥꯍꯩꯁꯦ ꯍꯥꯞꯄꯒ ꯋꯥ ꯉꯥꯡꯕ ꯇꯥꯔꯝꯂꯗꯤ ꯇꯥꯝꯅꯅꯁꯨ ꯈꯝꯍꯟꯈꯤꯕ ꯄꯨꯝꯅꯃꯛꯇꯣ ꯐꯥꯎꯔꯝꯂꯣꯏ꯫ ꯐꯤꯔꯦꯞꯄꯒꯤ ꯐꯦꯃꯤꯂꯤ ꯃꯔꯝꯗ ꯆꯞꯇꯨꯅ ꯍꯪꯉꯝꯒꯅꯤ꯫ ꯃꯄꯥꯗ ꯁꯥꯎꯔꯒ ꯌꯨꯝꯕꯨ ꯊꯥꯗꯣꯛꯄ ꯍꯧꯅꯕ꯭ꯔꯥ ꯊꯤꯅ ꯋꯥꯔꯛꯂꯝꯒꯅꯤ꯫ ꯏꯆꯦ ꯍꯥꯏꯕ ꯋꯥꯍꯩꯁꯦ ꯌꯥꯎꯈꯤꯗ ꯎꯈꯤꯕ ꯑꯅꯛꯄ ꯃꯔꯤꯗ ꯑꯇꯣꯞꯄ ꯃꯔꯤ ꯑꯃ ꯑꯣꯏꯅ ꯈꯜꯂꯨꯔꯦ꯫ ꯄꯥꯟꯗꯝ ꯇꯞꯅ, "ꯅꯃꯥꯗ ꯐꯣꯟ ꯇꯧꯒꯦ, ꯀꯩꯁꯨ ꯇꯧꯗ꯭ꯔꯦ ꯍꯥꯏꯈꯣ꯫ ꯌꯨꯝꯗ ꯂꯩꯐꯝ ꯆꯥꯐꯝ ꯈꯪꯉꯝꯃꯔꯣꯏ꯫ ꯉꯁꯥꯏꯁꯨ ꯂꯥꯛꯀꯦ ꯍꯥꯏꯕꯅꯤ, ꯅꯨꯄꯤꯒꯤ ꯍꯧꯅꯕꯤ ꯂꯥꯎ ꯈꯣꯡꯉꯛꯀꯅꯤ ꯍꯥꯏꯕꯒꯤ ꯄꯨꯔꯛꯇꯕꯅꯤ꯫" ꯋꯥ ꯉꯥꯡꯕ ꯉꯝꯗ ꯏꯔꯨꯝ ꯂꯨꯝꯕ ꯋꯥꯔꯧꯕ ꯈꯣꯟꯖꯦꯜꯗ, "ꯌꯥꯔꯦ, ꯑꯩ ꯅꯨꯡꯁꯤꯕ ꯁꯥꯕꯤꯔꯛꯑꯅꯨ꯫ ꯑꯁꯨꯛ ꯀꯨꯏꯕꯁꯦ ꯍꯟꯅ ꯌꯦꯡꯉꯛꯇꯕ ꯅꯠꯇ꯭ꯔꯣ? ꯐꯠꯇꯦ ꯑꯣꯛꯇ꯭ꯔꯦ ꯍꯥꯏꯅ ꯌꯨꯝꯗꯒꯤ ꯇꯥꯟꯊꯣꯔꯛꯄ ꯅꯠꯇ꯭ꯔꯣ? ꯌꯦꯔꯨꯝ ꯐꯨꯠꯄꯗꯩ ꯍꯦꯟꯅ ꯍꯩꯇꯕ ꯑꯩꯅ ꯀꯃꯥꯏꯅ ꯆꯥꯛ ꯊꯣꯡꯉ ꯆꯥꯔꯝꯅꯤ ꯈꯟꯕꯤꯈꯤꯕ꯭ꯔꯣ? ꯃꯄꯥ ꯑꯃ ꯑꯣꯏꯔꯒ ꯃꯆꯥ ꯉꯥꯛꯄꯤꯅꯤ ꯈꯪꯗꯕ꯫ ꯑꯩ ꯇꯥꯟꯊꯣꯛꯑꯒ ꯏꯆꯦꯁꯨ ꯂꯨꯍꯣꯡꯊꯣꯛꯇꯣꯏ ꯇꯧꯕ꯫ ꯃꯥꯅ ꯂꯨꯍꯣꯡꯈ꯭ꯔꯗꯤ ꯑꯩꯒ ꯃꯥꯒ ꯀꯌꯥꯝ ꯀꯨꯏꯅ ꯌꯨꯝꯗ ꯂꯩꯃꯤꯟꯅꯗꯣꯏꯅꯣ? ꯃꯥꯅ ꯃꯥ ꯂꯨꯍꯣꯡꯗꯧꯔꯦ ꯍꯥꯏꯕꯗ ꯑꯩꯅ ꯅꯪ ꯂꯨꯍꯣꯡꯉ ꯀꯩꯗꯧꯔꯦ ꯍꯥꯏꯈ꯭ꯔꯒ ꯆꯦꯒ ꯑꯩꯒ ꯍꯥꯟꯅ ꯍꯥꯟꯅꯒꯨꯝ ꯂꯩꯃꯤꯟꯅꯕꯒꯤ ꯃꯇꯝ ꯐꯪꯉꯔꯣꯏꯗ꯭ꯔꯅ ꯀꯤꯈꯤꯕꯗꯨꯗꯤ ꯄꯥꯕꯨꯡꯅ ꯎꯈꯤꯕ꯭ꯔꯥ? ꯆꯦꯅ ꯃꯥ ꯂꯨꯍꯣꯡꯗꯧꯔꯦ ꯄꯜꯂꯛꯄꯒ ꯑꯩꯒꯤ ꯊꯃꯣꯏꯅ ꯀꯌꯥꯝ ꯀꯥꯏꯈꯤ ꯅꯣꯏ ꯈꯪꯕ꯭ꯔꯣ? ꯂꯨꯍꯣꯡꯕ ꯅꯨꯃꯤꯠꯇ ꯀꯣꯔꯐꯨ ꯐꯦꯡꯉꯣ ꯂꯥꯛꯑꯣꯅ ꯆꯩꯔꯛꯈꯤꯕ ꯅꯠꯇ꯭ꯔꯣ? ꯑꯩꯉꯣꯟꯗ ꯆꯦꯅ ꯀꯣꯜ ꯇꯧꯖꯔꯛꯄꯁꯨ ꯑꯩꯅ ꯀꯛ ꯀꯛ ꯆꯦꯗ ꯂꯨꯍꯣꯡꯕ ꯌꯥꯔꯣꯏ, ꯍꯣꯡꯈꯤꯅꯨ ꯍꯥꯏꯕ ꯇꯥꯍꯟꯈꯤꯕ ꯅꯪꯕꯨ ꯀꯔꯝꯕ ꯃꯄꯥꯅꯣ?" ꯍꯥꯏꯔꯒ ꯒꯨꯟꯗꯥ ꯁꯥꯕ, ꯏꯃꯨꯡ ꯃꯅꯨꯡꯒꯤꯅ ꯑꯇꯣꯝꯕ, ꯃꯌꯥꯝꯒꯤ ꯑꯇꯣꯝꯕ ꯐꯤꯔꯦꯞꯄ, ꯑꯉꯥꯡ ꯃꯆꯥꯒꯨꯝ ꯃꯄꯥꯗ ꯏꯃꯨꯡ ꯃꯅꯨꯡꯗ ꯋꯥꯔꯧꯗꯨꯅ ꯃꯃꯤꯠ ꯏꯉꯥꯡ ꯉꯥꯡꯉꯒ ꯂꯩꯈꯤ꯫ ꯄꯥꯟꯗꯝꯕ ꯍꯟꯗꯛꯇꯤ ꯈꯣꯟꯖꯦꯜ ꯇꯞꯊꯔꯛꯇꯨꯅ ꯃꯆꯥꯕꯨ ꯊꯦꯝꯂꯛꯏ꯫ "ꯅꯆꯦ ꯂꯨꯍꯣꯡꯗꯧꯕ ꯋꯥꯠꯂꯤ꯫ ꯐꯦꯕ꯭ꯔꯨꯋꯥꯔꯤꯗꯅꯤ, ꯃꯊꯪ ꯆꯍꯤꯒꯤꯅꯤ꯫ ꯅꯕꯦꯝꯕꯔꯗ ꯍꯣꯡꯁꯤ ꯍꯥꯏꯕ ꯐꯥꯎ ꯅꯪ ꯌꯨꯝꯗ ꯍꯜꯂꯛꯑꯒ ꯀꯨꯏꯅ ꯂꯩꯃꯤꯟꯅꯖꯅꯕ ꯄꯥꯕꯨꯡꯅ ꯐꯦꯕ꯭ꯔꯨꯋꯥꯔꯤꯗ ꯌꯩꯊꯣꯛꯇꯨꯅ ꯊꯝꯂꯤꯕꯅꯤ꯫ ꯅꯆꯦ ꯂꯨꯍꯣꯡꯉꯒ ꯀꯔꯤꯒꯤ ꯅꯪ ꯌꯥꯎꯍꯜꯂꯣꯏꯗꯣꯏꯅꯣ? ꯅꯪꯅ ꯋꯥꯈꯜ ꯇꯥꯃꯟꯗꯕꯗꯨꯗ ꯄꯥꯕꯨꯡꯅ ꯆꯤꯟꯅ ꯄꯪꯆꯩ ꯆꯩꯕꯅꯤ꯫ ꯅꯃꯥꯗꯣ ꯅꯪ ꯍꯦꯛ ꯆꯠꯈꯤꯕ ꯅꯨꯃꯤꯠꯇꯒꯤ ꯆꯤꯐꯦꯠ ꯆꯤꯐꯦꯠ ꯅꯥꯔꯤꯕꯅꯤ꯫ ꯅꯃꯥꯅ ꯅꯪꯇ ꯀꯧ ꯍꯥꯏꯅ ꯀꯞꯂꯤꯕꯅꯤ꯫ ꯅꯪ ꯑꯋꯥꯕ ꯈꯔ ꯈꯪꯁꯅꯨ ꯍꯥꯏꯅ ꯄꯥꯕꯨꯡꯅ ꯅꯪꯕꯨ ꯅꯨꯡꯁꯤꯗꯕ ꯁꯥꯕꯅꯤꯅꯦ꯫" "ꯈꯪꯉꯦ, ꯂꯣꯏꯅ꯫ ꯆꯦ ꯈꯛꯇꯅꯤ ꯑꯩꯅ ꯂꯥꯛꯀꯅꯨ ꯍꯥꯏꯔꯁꯨ ꯏꯅꯥꯛꯇ ꯂꯥꯛꯄ꯫ ꯑꯩꯅ ꯁꯣꯛꯑꯁꯨ ꯋꯥꯕ꯫ ꯏꯃꯥꯅ ꯑꯩ ꯀꯧ ꯍꯥꯏꯔꯒ ꯄꯥꯕꯨꯡꯅ ꯀꯧꯗ꯭ꯔꯤꯗꯣ ꯏꯃꯥꯒ ꯄꯥꯕꯨꯡꯒ ꯑꯣꯏꯅꯕ ꯄꯥꯝꯕꯩ ꯑꯣꯏꯔꯝꯅꯤ꯫" ꯑꯁꯨꯛ ꯌꯥꯝꯅ ꯏꯃꯣꯁꯅꯦꯜ ꯑꯣꯏꯔꯤꯉꯩ ꯑꯉꯥꯡ ꯃꯆꯥꯒꯨꯝꯕ ꯐꯤꯔꯦꯞꯄꯒꯤ ꯋꯥꯉꯥꯡꯗꯨꯗ ꯂꯩꯔꯝꯕ ꯄꯨꯝꯅꯃꯛꯇꯣ ꯄꯥꯟꯗꯝꯗ ꯑꯃꯨꯛ ꯌꯦꯡ, ꯐꯤꯔꯦꯞꯄꯗ ꯑꯃꯨꯛ ꯑꯣꯟꯁꯤꯟ ꯇꯧꯗꯨꯅ ꯂꯩꯈ꯭ꯔꯦ꯫ ꯑꯦꯔꯣꯟ ꯃꯥꯁꯨ ꯅꯥꯇꯣꯟ ꯇꯩꯊꯣꯛꯄ ꯁꯥꯈꯤ꯫ ꯆꯍꯤꯗ 30 ꯍꯦꯜꯂꯕꯁꯨ ꯌꯨꯝꯗꯗꯤ ꯑꯉꯥꯡꯅꯤ꯫ ꯃꯃꯥ ꯃꯄꯥꯒꯤ ꯑꯇꯥꯡꯕ ꯃꯅꯤꯅꯤ꯫ ꯃꯆꯦꯒꯤꯅ ꯅꯨꯃꯤꯠ ꯊꯥꯅꯤ꯫ ꯑꯋꯥꯠꯄ ꯃꯆꯦꯠ ꯂꯩꯍꯟꯗ ꯂꯝ ꯍꯦꯟꯕꯗ ꯃꯆꯦꯒ ꯃꯃꯥꯒꯅ ꯁꯄꯣꯔꯠ ꯇꯧꯗꯨꯅ ꯂꯥꯛꯈꯤꯕꯅꯤ꯫ ꯉꯁꯤꯒꯤ ꯋꯥꯔꯤꯗ ꯑꯃꯨꯛ ꯂꯥꯛꯁꯤ꯫ ꯉꯁꯥꯏ ꯑꯦꯔꯣꯟꯅ ꯇꯥꯝꯅꯥꯗ ꯐꯣꯟ ꯄꯥꯏꯍꯜꯂꯨ ꯍꯥꯏꯅ ꯍꯥꯏꯔꯛꯄꯒ ꯅꯤꯉꯣꯜ ꯃꯅꯤꯒꯤ ꯀꯥꯗ ꯍꯥꯊꯨ ꯍꯥꯊꯨ ꯆꯪꯉꯛꯏ꯫ ꯑꯣꯏꯔꯝꯂꯤꯕ ꯃꯅꯤꯒꯤ ꯐꯤꯕꯝ, ꯃꯆꯤꯟꯅ ꯐꯣꯟ ꯄꯤꯅꯕ ꯋꯥꯍꯩ ꯈꯔ ꯍꯥꯏꯈ꯭ꯔꯕꯁꯨ ꯁ꯭ꯋꯥꯏ ꯂꯥꯎꯈ꯭ꯔꯦ꯫ ꯃꯐꯤ ꯍꯣꯡꯉꯝꯗ ꯑꯁꯨꯛ ꯊꯦꯡꯉꯐꯥꯎ ꯐꯃꯥꯡꯗ ꯉꯦꯛ ꯐꯝꯊ ꯂꯩꯔꯝꯂꯤꯕ ꯐꯤꯕꯝꯗꯨꯗ ꯄꯥꯈꯠꯈ꯭ꯔꯦ꯫ ꯑꯦꯔꯣꯟꯅ ꯐꯣꯟ ꯀꯛꯈ꯭ꯔꯁꯨ ꯇꯍꯥ ꯇꯍꯥ ꯐꯣꯟꯗꯣ ꯐꯃꯨꯡꯗ ꯂꯪꯁꯤꯟꯈ꯭ꯔꯒ ꯃꯈꯨꯠ ꯀꯨꯜꯂꯒ ꯐꯝꯊꯔꯛꯏ꯫ "ꯅꯦ, ꯀꯩꯗꯧꯔꯒꯦ?" ꯃꯣꯟ ꯃꯣꯟ ꯂꯥꯎꯕ ꯃꯣꯝꯄꯥꯛ ꯑꯗꯨꯒꯤ ꯃꯊꯛꯇ ꯃꯈꯨꯠ ꯅꯥꯝꯃꯒꯤ ꯈꯨꯅꯤꯡꯅ ꯉꯥꯛꯇꯨꯅ ꯉꯦꯛ ꯐꯝꯊ ꯃꯈꯣꯡ ꯐꯩꯔꯞ ꯃꯄꯨꯡ ꯐꯥꯅꯁꯨ ꯇꯤꯡꯊꯣꯛꯇ ꯀꯣꯟꯁꯤꯜꯂꯞ ꯇꯧꯅ ꯃꯥꯏꯀꯩ ꯑꯃꯗ ꯇꯔꯪ ꯆꯠꯅ ꯌꯦꯡꯉ ꯂꯩꯔꯝꯕꯅꯤ꯫ ꯇꯥꯝꯅꯥꯁꯨ ꯈꯨꯝꯃꯛꯇ꯭ꯔꯦ꯫ ꯃꯇꯤꯟ ꯀꯨꯠ ꯌꯣꯠꯊꯥ ꯑꯋꯥꯕ ꯈꯥꯡꯉꯤ꯫ ꯅꯤꯉꯣꯜ ꯍꯦꯟꯅ ꯍꯦꯟꯅ ꯄꯥꯈꯠ ꯆꯥꯎꯈ꯭ꯔꯦ꯫ ꯀꯩꯒꯤꯁꯨ ꯄꯥꯈꯠꯂꯣꯏ? ꯌꯦꯡꯁꯤ ꯇꯥꯝꯅꯥꯒꯤ ꯐꯤꯕꯝ꯫ ꯑꯉꯧꯕ ꯃꯨꯒꯥꯒꯤ ꯁꯥꯔꯤ ꯐꯨꯜ ꯁꯨꯇ꯭ꯔꯦꯛꯅꯔꯦ ꯃꯆꯤ ꯃꯆꯤ꯫ ꯉꯁꯥꯏꯗꯒꯤ ꯁꯨꯔꯨ ꯇꯥꯁꯤꯟ ꯐꯝꯂꯨꯕꯒꯤ ꯐꯤꯖꯣꯜꯅ ꯀꯨꯞꯄ ꯌꯧꯗꯕ ꯃꯁꯥꯁꯤꯡ ꯑꯁꯤꯃꯁꯨ ꯇꯨꯈꯣꯡ ꯄꯧꯔꯞ ꯏꯪꯊꯝ ꯆꯜꯂꯤ ꯃꯥꯜꯂꯦ꯫ ꯃꯃꯤꯠ ꯑꯅꯤꯗꯨꯁꯨ ꯄꯥꯡꯗ ꯌꯥꯗ ꯄꯥꯡꯂꯤ ꯃꯥꯜꯂꯦ꯫ ꯏꯆꯣꯛ ꯆꯣꯛꯊꯅ ꯎꯔꯤ꯫ ꯃꯥꯏꯊꯣꯡꯗꯨꯃꯁꯨ ꯍꯨꯃꯥꯡꯅ ꯏꯔꯪ ꯂꯪꯈꯠ, ꯌꯦꯡꯕꯗ ꯑꯅꯥꯕꯤ ꯑꯣꯜꯂꯝꯂꯦ ꯅꯨꯡꯁꯤꯒꯤ ꯂꯥꯏꯌꯧꯅ꯫ ꯅꯦ, ꯀꯩꯗꯧꯔꯒꯦꯕ? ꯅꯁꯥ ꯅꯨꯡꯉꯥꯏꯇꯕ꯭ꯔꯥ? ꯍꯟꯗꯛꯇꯤ ꯃꯁꯥ ꯈꯤꯇꯪ ꯂꯦꯡꯉꯛꯏ, ꯇꯞꯅ ꯊꯧꯗꯥꯔꯛꯏ꯫ ꯗ꯭ꯔꯥꯋꯔꯗ ꯄꯦꯔꯥꯁꯤꯇꯥꯃꯣꯜ ꯇꯦꯕ꯭ꯂꯦꯠ ꯌꯥꯎꯕꯅꯤ, ꯏꯁꯤꯡꯒ ꯄꯤꯔꯝꯃꯨ꯫ ꯍꯣꯏ, ꯍꯥꯏꯔꯒ ꯐꯤꯡꯅ ꯍꯧꯒꯠꯈꯤ꯫ ꯇꯥꯝꯅꯥꯁꯨ ꯃꯁꯥ ꯈꯖꯤꯛ ꯈꯖꯤꯛ ꯂꯦꯡꯉꯛꯏ꯫ ꯐꯃꯨꯡꯒꯤ ꯈꯣꯡꯌꯥꯋꯥꯏꯗ ꯊꯨꯞꯇꯨꯅ ꯊꯝꯂꯤꯕ ꯕ꯭ꯂꯥꯡꯀꯦꯠ ꯑꯗꯣ ꯃꯈꯨꯠ ꯅꯥꯝꯃꯅ ꯆꯤꯡꯊꯔꯒ ꯃꯁꯥꯗ ꯏꯟꯁꯤꯜꯂꯤ꯫ ꯅꯤꯉꯣꯜꯁꯨ ꯇꯦꯕ꯭ꯂꯦꯠꯇꯨ ꯍꯥꯟꯅ ꯄꯤꯔꯒ, "ꯑꯩ ꯏꯁꯤꯡ ꯑꯁꯥꯕ ꯂꯧꯔꯨꯒꯦ꯫" "ꯇꯣꯛꯑꯣ, ꯑꯏꯪꯕ ꯑꯣꯏꯅ ꯄꯤꯔꯛꯑꯣ, ꯊꯣꯛꯈ꯭ꯔꯅꯨ꯫" ꯐꯤꯜꯇꯔꯗ ꯏꯁꯤꯡ ꯑꯏꯪꯕ ꯒ꯭ꯂꯥꯁ ꯑꯃ ꯌꯥꯔꯒ ꯇꯥꯝꯅꯥꯗ ꯄꯤ꯫ ꯇꯥꯝꯅꯥꯁꯨ ꯇꯦꯕ꯭ꯂꯦꯠꯇꯨ ꯆꯥꯁꯤꯟꯈ꯭ꯔꯦ꯫ "ꯅꯦ, ꯃꯃꯥꯗ ꯍꯥꯏꯁꯤꯔꯥ?" "ꯍꯥꯏꯔꯨꯔꯅꯨ, ꯊꯣꯡ ꯉꯥꯟꯁꯤꯜꯂꯝꯃꯨ꯫ ꯅꯪ ꯊꯣꯛꯈ꯭ꯔꯣ, ꯉꯥꯛꯇꯪ ꯄꯣꯊꯥꯔꯒ ꯐꯔꯅꯤ꯫" ꯅꯤꯉꯣꯜ ꯃꯅꯦꯗ ꯅꯨꯡꯁꯥ ꯊꯤꯅ ꯌꯦꯡꯂꯝꯂꯒ ꯇꯞꯂꯤ ꯇꯞꯂꯤ ꯐꯣꯟꯗꯨ ꯄꯨꯗꯨꯅ ꯊꯣꯛꯈ꯭ꯔꯦ꯫ ꯇꯥꯝꯅꯥꯁꯨ ꯉꯥꯁꯤꯜꯂꯤꯕ ꯊꯣꯡꯗꯨꯗ ꯌꯦꯡꯅ ꯌꯦꯡꯅ ꯃꯈꯥ ꯇꯥꯅ ꯑꯣꯝꯆꯥꯛꯅꯕ ꯐꯥꯊꯕ ꯉꯝꯗ꯭ꯔꯕ ꯃꯁꯥꯗꯣ ꯈꯥꯡꯅꯕ ꯍꯣꯠꯅꯩ꯫ ꯊꯃꯣꯏ ꯑꯣꯝꯆꯥꯛꯅꯔꯕꯁꯨ ꯃꯁꯥꯗꯤ ꯊ꯭ꯔꯛ ꯊ꯭ꯔꯛ ꯁꯤꯡꯁꯤꯟꯈꯤ ꯃꯥꯜꯂꯤ꯫ ꯐꯤꯔꯦꯞꯄ ꯄꯨꯂꯤꯁꯅ ꯄꯤꯛ ꯑꯞ ꯇꯧꯈ꯭ꯔꯦ ꯍꯥꯏꯕ ꯄꯥꯎꯁꯨ ꯈꯪꯗꯦ꯫ ꯃꯥꯒꯤ ꯁꯤꯝ ꯍꯥꯞꯇ꯭ꯔꯦ, ꯔꯁꯤꯌꯥꯒꯤ ꯅꯝꯕꯔ ꯂꯩꯅꯕ ꯁꯤꯝꯗꯨꯁꯨ꯫ ꯐꯤꯔꯦꯞꯄꯗ ꯁꯥꯎꯕꯗꯒꯤ ꯃꯈꯨꯠꯃꯛꯅ ꯑꯐ ꯐꯠꯇ ꯇꯨꯡꯃꯥꯡ ꯈꯟꯊꯕ ꯉꯝꯂꯨꯗ ꯊꯨꯗꯦꯛꯈ꯭ꯔꯕꯅꯤ꯫ ꯑꯁꯨꯛ ꯍꯥꯛꯅ ꯋꯥꯈꯜ ꯊꯦꯟꯕꯤ, ꯋꯥꯈꯜ ꯈꯟꯕ ꯉꯝꯗꯕꯤ ꯇꯥꯝꯅꯥ ꯅꯠꯇꯦ꯫ ꯃꯤꯑꯣꯏꯕ ꯈꯨꯗꯤꯡꯃꯛ ꯅꯨꯡꯁꯤꯕꯒꯤ ꯃꯇꯥꯡꯗꯗꯤ ꯁꯥꯎꯒꯟꯕꯁꯨ ꯊꯨꯏ, ꯇꯞꯊꯕꯁꯨ ꯉꯝꯃꯤ, ꯋꯥꯔꯧꯕꯁꯨ ꯆꯥꯎꯏ꯫ ꯆꯣꯡꯂꯤꯕ ꯃꯤꯍꯨꯜ ꯐꯥꯎꯕ ꯃꯁꯥꯅ ꯀꯟꯇ꯭ꯔꯣꯜ ꯇꯧꯗꯨꯅ ꯊꯝꯕ ꯉꯝꯖꯗꯦ꯫ ꯃꯁꯥ ꯏꯪꯊꯝ ꯆꯟꯕꯒꯤ ꯉꯥꯏꯍꯥꯛ ꯄꯣꯊꯥꯔꯝꯂꯕ ꯇꯨꯡꯗ ꯃꯐꯤ ꯄ꯭ꯔꯞ ꯄ꯭ꯔꯞ ꯍꯣꯡꯈ꯭ꯔꯦ꯫ ꯅꯤꯉꯣꯜꯒꯤ ꯀꯥꯗ ꯇꯍꯥ ꯇꯍꯥ ꯆꯪꯉꯛꯏ꯫ "ꯅꯤꯉꯣꯜ, ꯀꯀꯥ ꯑꯦꯔꯣꯟꯅ ꯀꯩ ꯍꯥꯏꯔꯛꯑꯝꯃꯤꯅꯣ?" "ꯈꯪꯗꯦ, ꯄꯥꯏꯍꯜꯂꯛꯑꯣ ꯈꯛꯇꯪ ꯍꯥꯏꯔꯛꯄꯅꯤ꯫" "ꯀꯩꯁꯨ ꯍꯥꯏꯔꯛꯇ꯭ꯔꯕꯣ?" ꯉꯁꯥꯏꯗꯤ ꯀꯀꯥ ꯐꯤꯔꯦꯞꯄ ꯄꯨꯂꯤꯁꯅ ꯐꯥꯏ ꯍꯥꯏꯌꯦ꯫" "ꯍꯥ?" ꯁꯦꯀꯦꯟ ꯑꯃꯈꯛ ꯑꯁꯤ ꯍꯥꯏꯅ ꯁꯣꯛ ꯆꯠꯇꯨꯅ ꯂꯦꯞꯄꯝꯃꯤ꯫ ꯊꯨꯅ ꯃꯁꯥ ꯁꯤꯡꯉꯛꯏ꯫ ꯅꯤꯉꯣꯜꯗꯒꯤ ꯐꯣꯟ ꯂꯧꯔꯒ ꯃꯥꯒꯤ ꯀꯥꯗ ꯆꯪꯉꯛꯏ꯫ ꯔꯁꯤꯌꯥꯒꯤ ꯅꯝꯕꯔ ꯃꯥꯒꯤ ꯐꯣꯟꯗ ꯁꯦꯚ ꯇꯧꯍꯧꯕ ꯂꯧꯊꯣꯛꯇꯨꯅ ꯀꯣꯜ ꯇꯧꯁꯤꯜꯂꯤ꯫ ꯅꯝꯕꯔ ꯈꯪꯗꯕꯒꯤ ꯑꯣꯏꯕꯅꯔꯥ ꯄꯥꯏꯔꯛꯇ꯭ꯔꯦ꯫ ꯉꯥꯏꯍꯥꯛ ꯋꯥꯅ ꯉꯥꯏꯔꯕ ꯃꯇꯨꯡ ꯀꯣꯜ ꯕꯦꯛ ꯂꯥꯛꯏ꯫ ꯊꯨꯅ ꯄꯥꯏꯈꯠꯂꯤ꯫ "ꯔꯁꯤꯌꯥ, ꯐꯤꯔꯦꯞꯄ ꯐꯥꯈ꯭ꯔꯦ ꯍꯥꯏꯁꯦ ꯀꯩ ꯃꯇꯥꯡꯒꯤꯅꯣ? ꯑꯩꯒꯤ ꯃꯇꯥꯡꯗꯨꯒꯤ ꯑꯣꯏꯔꯗꯤ ꯐꯨꯕ ꯆꯩꯕ ꯇꯧꯗꯅ ꯏꯔꯦꯟꯖꯅ ꯋꯥꯔꯤ ꯁꯥꯕꯤꯌꯨ꯫" "ꯑꯦꯔꯣꯟꯁꯨ ꯉꯥꯏꯍꯥꯛꯀꯤ ꯃꯃꯥꯡꯗ ꯀꯣꯜ ꯇꯧꯔꯛꯑꯝꯃꯤ꯫ ꯏꯟꯇꯔꯣꯒꯦꯁꯟꯗ ꯈꯔ ꯐꯨꯔꯝꯃꯤ ꯍꯥꯏꯌꯦ ꯇꯥꯝꯅ꯫" "ꯀꯩꯒꯤꯅꯣ ꯃꯥꯕꯨ ꯐꯨꯔꯤꯗꯤ? ꯀꯌꯥꯝ ꯁꯣꯛꯏ ꯍꯥꯏꯒꯦ? ꯅꯪ ꯄꯥꯎ ꯇꯥꯕ꯭ꯔꯣ?" ꯈꯣꯟꯖꯦꯜ ꯅꯤꯛꯅ ꯍꯪꯈꯤ ꯃꯥꯜꯂꯦ꯫ ꯋꯥꯉꯥꯡꯗꯨꯗ ꯈꯔ ꯀꯥꯛꯄꯒꯤ ꯐꯨꯕꯅꯤ ꯍꯥꯏꯅ ꯇꯝꯃꯤ꯫ "ꯀꯌꯥꯝ ꯁꯣꯛꯄꯅꯣ ꯍꯥꯏꯕꯗꯨꯗꯤ ꯑꯩꯁꯨ ꯍꯪꯈꯤꯗ꯭ꯔꯦ, ꯄꯥꯈꯠꯂꯨꯔꯅꯨ꯫ ꯇ꯭ꯔꯦꯛ ꯇꯧꯕꯗ ꯐꯪꯕ ꯐꯣꯟ ꯃꯥꯒꯤ ꯑꯣꯏꯔꯝꯕꯅꯤ꯫" "ꯀꯩꯒꯤꯅꯣ ꯏꯟꯇꯔꯣꯒꯦꯁꯟꯗ ꯃꯤ ꯐꯨꯔꯤꯗꯤ? ꯆꯤꯡꯅꯕ ꯐꯅ ꯂꯩꯔꯁꯨ ꯏꯔꯦꯟꯖꯅ ꯋꯥꯔꯤ ꯁꯥꯕ ꯌꯥꯗ꯭ꯔꯥ?" ꯌꯥꯝꯅ ꯐꯤꯡꯅ ꯍꯥꯏꯈꯤꯕꯅꯤ꯫ ꯍꯥꯏꯅ ꯍꯥꯏꯅ ꯈꯣꯟꯖꯦꯜꯁꯨ ꯅꯤꯛꯄ ꯍꯦꯜꯂꯛꯏ꯫ ꯏꯆꯥꯅꯤ, ꯏꯁꯨꯅꯤ, ꯏꯅꯥꯎꯅꯤ ꯍꯥꯏꯅ ꯐꯤꯔꯦꯞꯄꯅ ꯁꯣꯛꯄꯗ ꯄꯤ ꯁꯤꯟꯊꯕꯤꯅꯕ ꯂꯩꯇ꯭ꯔꯦ ꯍꯥꯏꯕꯒꯤ ꯃꯑꯣꯡꯅꯤ꯫ ꯐꯤꯔꯦꯞꯄꯒꯤ ꯃꯃꯥ, ꯃꯄꯥ, ꯃꯆꯜ, ꯃꯆꯦ, ꯃꯅꯥꯎ ꯄꯨꯝꯅꯃꯛ ꯇꯥꯝꯅꯥꯅ ꯑꯣꯏꯈ꯭ꯔꯦ, ꯀꯞꯀꯦ ꯇꯧꯔꯛꯈ꯭ꯔꯦ꯫ ꯔꯁꯤꯌꯥꯒ ꯋꯥꯔꯤ ꯁꯥꯟꯅꯔꯝꯂꯕ ꯇꯨꯡꯗ ꯇꯥꯝꯅꯥ ꯄꯨꯡ ꯀꯌꯥ ꯇꯥꯔꯦ, ꯀꯌꯥꯝ ꯉꯜꯂꯤ, ꯀꯌꯥꯝ ꯊꯦꯡꯂꯤ ꯍꯟꯅ ꯇꯨꯅ ꯌꯦꯡꯉꯝꯗ ꯃꯌꯨꯝꯗꯒꯤ ꯇꯍꯥ ꯇꯍꯥ ꯅꯨꯡꯁꯤ ꯃꯁꯨꯡ ꯂꯥꯡꯒꯤꯗꯃꯛ ꯆꯦꯜꯂꯛꯈꯤ ꯃꯥꯜꯂꯦ ꯄꯨꯂꯤꯁ ꯁ꯭ꯇꯦꯁꯟ ꯇꯝꯅ꯫ ꯂꯥꯏꯕꯛ ꯊꯤꯕꯗꯤ ꯇꯥꯝꯅꯥꯅ ꯍꯦꯛ ꯄꯨꯂꯤꯁ ꯁ꯭ꯇꯦꯁꯟ ꯌꯧꯔꯛꯄꯒ ꯑꯦꯔꯣꯟꯒꯤ ꯀꯥꯔꯒ ꯑꯇꯣꯞꯄ ꯀꯥꯔ ꯑꯃꯒ ꯊꯧꯗꯣꯛꯈ꯭ꯔꯦ꯫ ꯃꯥꯁꯨ ꯈꯪꯈꯥꯝ ꯈꯥꯝꯃꯤ, ꯊꯧꯗꯣꯛꯈꯤꯕ ꯀꯥꯔ ꯑꯅꯤꯗꯨꯒꯤ ꯃꯥꯏꯀꯩ ꯌꯦꯡꯍꯧꯔꯤ꯫ ꯀꯌꯥꯝ ꯁꯣꯛꯈ꯭ꯔꯕ, ꯀꯌꯥꯝ ꯐꯨꯕꯤꯈ꯭ꯔꯕ ꯑꯁꯤꯒꯤ ꯈꯟꯕꯗꯇ ꯃꯁꯥꯗꯣ ꯀꯥ ꯍꯦꯟꯅ ꯂꯥꯏꯃꯟ ꯀꯥꯡꯂꯦ꯫ ꯀꯥꯔꯗꯨꯒꯤ ꯃꯇꯨꯡ ꯏꯟꯅꯔꯛꯂꯦ꯫ ꯍꯣꯁꯄꯤꯇꯥꯜ ꯊꯧꯖꯤꯟꯈꯤꯕꯒ ꯃꯥꯁꯨ ꯊꯧꯖꯤꯜꯂꯛꯏ꯫ ꯑꯦꯔꯣꯟꯅ ꯐꯤꯔꯦꯞꯄꯕꯨ ꯊꯥꯡꯉꯒ ꯇꯍꯥ ꯇꯍꯥ ꯆꯪꯈꯤꯕ ꯃꯤꯁꯛ ꯑꯅꯤ ꯑꯃꯁꯨ ꯃꯇꯨꯡꯗ ꯍꯥꯊꯨ ꯍꯥꯊꯨ ꯏꯟꯅꯈꯤꯕ꯫ ꯊꯨꯅ ꯌꯥꯡꯅ ꯀꯥꯔꯗꯒꯤ ꯀꯨꯝꯊꯔꯛꯂꯒ ꯆꯦꯜꯂꯨꯔꯦ꯫ ꯈꯣꯡꯀꯥꯞ ꯃꯉꯥ ꯇꯔꯨꯛꯃꯨꯛꯇꯤ ꯈꯪꯍꯧꯗꯅ ꯆꯞ ꯂꯦꯞꯈꯤ ꯃꯥꯜꯂꯦ꯫ ꯏꯐꯣꯡ ꯐꯣꯡꯅ ꯆꯪꯁꯤꯟꯕꯁꯨ ꯋꯥꯈꯜꯅ ꯈꯣꯡꯊꯥꯡ ꯃꯅꯤꯡꯂꯣꯝꯗ ꯊꯧꯔꯤ꯫ ꯑꯃꯅ ꯀꯅꯥꯅ ꯌꯥꯜꯂꯛꯂꯦ꯫ ꯃꯈꯣꯡ ꯃꯃꯥꯡꯂꯣꯝꯗ ꯆꯠꯈꯠꯅ ꯊꯥꯡꯕ ꯉꯝꯈꯤꯗ꯭ꯔꯦ꯫ ꯇꯧꯐꯝ ꯈꯪꯗ ꯈꯨꯗꯨꯝ ꯆꯦꯠꯅ ꯇꯥꯁꯤꯜꯂꯒ ꯂꯦꯞꯄꯤ꯫ ꯃꯤꯀꯨꯞ ꯑꯃꯅꯤꯒꯤ ꯃꯇꯨꯡꯗ ꯀꯥꯔꯗ ꯍꯟꯗꯨꯅ ꯀꯥꯔꯛꯂꯦ꯫ ꯌꯨꯝꯒꯤ ꯀꯣꯜ ꯇꯧꯁꯤꯜꯂꯛꯄꯁꯨ ꯍꯧꯔꯛꯂꯦ꯫ ꯃꯥꯅ ꯄꯨꯔꯛꯄ ꯅꯤꯉꯣꯜꯒꯤ ꯐꯣꯟꯗ ꯊꯦꯡꯂꯀꯥꯟꯗ ꯌꯨꯝꯗ ꯇꯥꯛꯂꯝꯗꯅ ꯊꯣꯛꯈꯤꯕꯒꯤ ꯄꯥꯈꯠꯂꯝꯂꯅꯤ ꯀꯣꯜ ꯄꯥꯏꯈꯠꯂꯤ꯫ "ꯏꯅꯝꯃ, ꯑꯩ ꯕꯣꯔꯤꯁ ꯎꯅꯕꯒꯤ ꯍꯣꯁꯄꯤꯇꯥꯜꯗ ꯆꯠꯄꯅꯤ꯫ ꯇꯍꯥ ꯇꯍꯥ ꯍꯥꯏꯔꯝꯗ꯭ꯔꯦ꯫ ꯃꯥ ꯍꯟꯗꯧꯔꯦꯅ ꯊꯨꯅ ꯎꯅꯍꯧꯅꯕ ꯍꯣꯠꯅꯕ꯫ ꯃꯥꯒ ꯑꯔꯨꯕ ꯋꯥꯔꯤ ꯑꯃ ꯁꯥꯟꯅꯒꯗꯕ ꯂꯩ꯫ ꯂꯣꯏꯔꯦ, ꯊꯣꯛꯂꯛꯑꯅꯤ꯫" ꯃꯅꯝꯃ ꯆꯤꯡꯅꯕꯒꯤ ꯁꯨꯔꯗꯤ ꯂꯣꯏꯅꯔꯤ꯫ "ꯏꯔꯦꯟ ꯏꯔꯦꯟꯖꯅ ꯍꯥꯏꯔꯝꯕ ꯌꯥꯗ꯭ꯔꯣ? ꯐꯖꯅ ꯍꯜꯂꯣ, ꯊꯦꯡꯉꯦꯀꯣ꯫" "ꯍꯣꯏ, ꯏꯅꯝꯃ꯫" ꯍꯥꯏꯔꯒ ꯐꯣꯟ ꯊꯝꯅꯔꯦ꯫ ꯕꯣꯔꯤꯁꯀꯤ ꯅꯝꯕꯔꯗꯨꯗ ꯑꯃꯨꯛꯁꯨ ꯀꯣꯜ ꯇꯧꯁꯤꯜꯂꯤ꯫ ꯅꯝꯕꯔ ꯁꯦꯞ ꯂꯩꯅꯗ꯭ꯔꯦ ꯍꯥꯏꯅ ꯀꯣꯜ ꯃꯤꯔꯥꯏꯕ ꯇꯧꯗ ꯄꯥꯏꯈꯠꯂꯛꯏ꯫ "ꯍꯜꯂꯣ, ꯑꯩꯅꯦ, ꯇꯥꯝꯅꯥꯅꯦ꯫ ꯅꯪ ꯍꯣꯁꯄꯤꯇꯥꯜꯗ ꯂꯩꯔꯤꯕꯣ? ꯍꯜꯂꯕꯣ?" "ꯑꯩꯗꯤ ꯍꯜꯂꯦ꯫ ꯀꯩ ꯂꯩꯔꯒꯦ, ꯇꯥꯝꯅꯥ?" "ꯐꯤꯔꯦꯞꯄ ꯍꯣꯁꯄꯤꯇꯥꯜꯗ ꯈꯔ ꯁꯣꯛꯑꯒ ꯄꯨꯁꯤꯟꯈ꯭ꯔꯦ꯫ ꯀꯦꯖꯨꯋꯦꯜꯇꯤꯗ ꯅꯪ ꯗꯣꯛꯇꯔ ꯀꯅꯥ ꯇꯥꯒꯦ, ꯀꯃꯥꯏꯅ ꯇꯧꯔꯒꯦ ꯑꯝꯇꯪ ꯍꯪꯕꯤꯒꯦꯔꯥ?" ꯃꯆꯤꯟ ꯃꯔꯩ ꯏꯔꯨꯝ ꯂꯨꯝꯅ ꯏꯀꯥꯏꯔꯞ ꯇꯧꯕ ꯈꯣꯟꯖꯦꯜꯗ, "ꯑꯩ ꯈꯪꯍꯟꯗꯅ ꯃꯇꯨꯡꯗ ꯏꯟꯅꯔꯛꯄꯅꯤ꯫ ꯑꯩꯅ ꯍꯪꯉꯛꯄꯅꯤ, ꯈꯪꯍꯟꯗ ꯀꯨꯞꯅ ꯍꯪꯕꯤꯒꯦꯔꯥ? ꯑꯩ ꯃꯄꯥꯟꯗ ꯁꯨꯝ ꯉꯥꯏꯒꯦ꯫" ꯕꯣꯔꯤꯁꯁꯨ ꯀꯩꯒꯤꯅꯣ, ꯀꯩꯗꯧꯕ ꯌꯥꯎꯔꯒꯦ, ꯁꯥꯎꯅꯕ꯭ꯔꯥ ꯍꯥꯏꯅ ꯍꯪꯖꯤꯜꯂꯨꯗ꯭ꯔꯦ꯫ ꯇꯥꯝꯅꯥꯅ ꯍꯥꯏꯕꯗꯨꯃꯛ ꯇꯧꯈꯤ꯫ ꯄꯥꯎ ꯂꯧꯅꯔꯒ ꯐꯤꯔꯦꯞꯄ ꯊꯤꯗꯨꯅ ꯑꯅꯥꯕꯒꯤ ꯐꯤꯕꯝꯅꯆꯤꯡꯕ ꯍꯪꯉꯤ꯫ ꯍꯪꯂꯕ ꯃꯇꯨꯡ ꯋꯥꯅ ꯉꯥꯏꯔꯤꯕꯤ ꯇꯥꯝꯅꯥꯗ ꯀꯣꯜ ꯇꯧꯁꯤꯜꯂꯛꯏ꯫ ꯕꯣꯔꯤꯁꯅ ꯄꯥꯎ ꯑꯃ ꯇꯝꯕ ꯐꯥꯎ ꯅꯪꯐꯥꯠꯇ꯭ꯔꯤꯉꯩꯗ ꯇꯥꯝꯅꯥꯅ ꯑꯣꯏꯅ ꯃꯆꯤꯟ ꯌꯥꯡꯁꯤꯜꯂꯤ꯫ "ꯀꯩ ꯍꯥꯏꯔꯛꯑꯒꯦ?" "ꯈꯔ ꯁꯣꯛꯑꯦ ꯍꯥꯏꯌꯦ꯫ ꯉꯁꯤꯗꯤ ꯁꯤꯗ ꯂꯩꯔꯅꯤ ꯍꯥꯏꯅ ꯇꯝꯃꯤ꯫ ꯂꯨꯕꯕꯨꯗꯤ ꯅꯠꯇꯕ, ꯈꯔ ꯐꯨꯔꯛꯄꯒꯤ ꯁꯣꯛꯄꯅꯤ꯫ ꯈꯤꯇꯪ ꯁꯣꯛꯄꯅ ꯃꯥꯒꯤ ꯄꯨꯛꯆꯦꯞꯇ ꯍꯥꯟꯅꯒꯤ ꯑꯁꯣꯛꯄ ꯂꯩ ꯃꯥꯜꯂꯦ꯫ ꯃꯐꯝꯗꯨ ꯈꯤꯇꯪ ꯁꯣꯛꯑꯝꯃꯦ꯫ ꯑꯗꯨ ꯅꯠꯇꯕ ꯑꯇꯣꯞꯄ ꯑꯔꯨꯕ ꯃꯐꯝ ꯀꯦꯁ ꯂꯩꯇꯦ ꯍꯥꯏ꯫" ꯈꯔ ꯁꯣꯛꯑꯦ ꯍꯥꯏꯔꯛꯄꯗ ꯃꯁꯥꯗꯨ ꯇꯅꯤꯛꯆꯩ꯫ ꯕꯣꯔꯤꯁꯇ ꯃꯈꯥ ꯇꯥꯅ ꯄꯥꯎ ꯅꯪꯅ ꯈꯔ ꯂꯧꯕꯤꯌꯨ ꯍꯥꯏꯅ ꯁꯤꯟꯅꯔꯝꯂꯒ ꯐꯤꯔꯦꯞꯄ ꯎꯅꯗꯅ ꯍꯜꯂꯛꯄꯅꯤ꯫ ꯅꯨꯄꯥ ꯑꯃ ꯑꯣꯏꯔꯝꯂꯕ ꯍꯣꯁꯄꯤꯇꯥꯜꯁꯤꯗ ꯌꯥꯔꯦꯛꯂꯝꯕꯁꯨ ꯌꯥꯏ꯫ ꯐꯤꯔꯦꯞꯄꯒꯨꯝ ꯑꯍꯤꯡ ꯑꯃ ꯃꯁꯥ ꯈꯪꯍꯟꯗ ꯃꯅꯥꯛꯇ ꯅꯣꯡ ꯉꯥꯜꯂꯝꯕꯒꯨꯝ ꯅꯨꯄꯥ ꯑꯃ ꯑꯣꯏꯔꯝꯕ ꯂꯥꯏꯔꯤ꯫ ꯃꯕꯨꯡ ꯃꯅꯝꯃ ꯂꯩꯔꯝꯗ꯭ꯔꯕ ꯃꯥꯕꯨ ꯊꯤꯕꯤꯅꯕ ꯀꯅꯥ ꯂꯩꯇꯕꯅ ꯍꯣꯁꯄꯤꯇꯥꯜꯁꯤꯗ ꯁꯣꯏꯗꯅꯃꯛꯁꯨ ꯌꯥꯔꯦꯛꯂꯝꯒꯅꯤ꯫ ꯌꯨꯝꯗ ꯉꯥꯏꯅꯔꯝꯒꯗꯕ ꯃꯌꯥꯝꯁꯤꯅ ꯎꯄꯥꯏ ꯂꯩꯇ ꯍꯜꯂꯛꯈ꯭ꯔꯦ꯫ ꯑꯍꯤꯡ ꯑꯗꯨꯃꯛꯇꯗ ꯐꯤꯔꯦꯞꯄ ꯔꯣꯡꯐꯨꯜ ꯑꯦꯔꯦꯁ ꯄ꯭ꯔꯨꯐ ꯄꯤꯈ꯭ꯔꯦ꯫ ꯑꯦꯔꯣꯟꯒꯤ ꯒꯦꯠ ꯃꯃꯥꯡꯗ ꯊꯣꯛꯄ ꯊꯧꯗꯣꯛꯇꯨꯒꯤ ꯔꯦꯀꯣꯔꯗꯅ ꯄ꯭ꯔꯨꯐ ꯑꯣꯏꯈ꯭ꯔꯦ꯫ ꯐꯤꯔꯦꯞꯄꯗ ꯁꯣꯛꯂꯝꯕ, ꯐꯨꯅꯈꯤꯕ, ꯅꯝꯅꯈꯤꯕ ꯈꯨꯗꯤꯡꯃꯛꯇꯤ ꯎꯈꯤꯗ꯭ꯔꯦ꯫ ꯅꯨꯄꯥꯗꯨꯅ ꯒꯦꯠ ꯂꯥꯜꯂꯒ ꯐꯤꯡꯅ ꯃꯈꯨꯠꯇ ꯈꯨꯠꯂꯥꯏ, ꯐꯣꯟ ꯄꯥꯏꯔꯒ ꯆꯦꯟꯈꯤꯕ ꯎꯔꯦ꯫ ꯐꯤꯔꯦꯞꯄꯅ ꯃꯁꯥ ꯁꯣꯛꯂꯒ ꯆꯦꯟꯁꯤꯜꯂꯛꯈꯤꯕꯁꯨ ꯎꯈ꯭ꯔꯦ꯫ ꯇ꯭ꯔꯥꯌꯦꯜ ꯃꯃꯥꯡꯗ ꯑꯥꯔꯂꯤ ꯏꯟꯚꯦꯁꯇꯤꯒꯦꯁꯟꯗ ꯈꯪꯕ ꯉꯝꯈꯤꯕꯅ ꯆꯥꯔꯖ ꯗ꯭ꯔꯣꯞ ꯇꯧꯈ꯭ꯔꯦ꯫ ꯃꯆꯤꯟ ꯊꯧꯕ ꯏꯃꯨꯡꯅꯤ, ꯈꯨꯗꯛ ꯈꯨꯗꯛꯀꯤ ꯆꯦꯟꯕꯤꯅꯕ ꯃꯤ ꯋꯥꯠꯇꯦ꯫ ꯁꯤꯅ ꯅꯨꯃꯤꯠ ꯅꯤꯅꯤꯒꯤ ꯃꯇꯨꯡꯅꯤ꯫ ꯇꯥꯝꯅꯥꯅ ꯀꯩꯗꯧꯔꯤꯕ? ꯊꯕꯛ ꯃꯐꯝꯗꯒꯤ ꯍꯜꯂꯛꯄꯗꯣ ꯍꯥꯟꯅꯗꯤ ꯀꯩꯁꯥꯝꯄꯥꯠ ꯁꯦꯒꯥ ꯔꯣꯗ ꯃꯄꯥꯁꯦ ꯂꯥꯟꯅꯤꯡꯕꯅꯤ꯫ ꯉꯁꯤꯗꯤ ꯃꯅꯤ ꯁꯪ ꯊꯅꯝꯂꯒ ꯑꯇꯣꯞꯄ ꯃꯐꯝ ꯑꯃꯗ ꯂꯥꯛꯂꯦ꯫ ꯀꯗꯥꯏꯗꯕꯨ ꯑꯣꯏꯔꯨꯅꯤ, ꯄꯥꯟꯗꯝꯒꯤ ꯌꯨꯝ ꯑꯗꯥꯏꯅꯤ꯫ ꯄꯤꯁꯨꯝ ꯊꯣꯡ ꯐꯥꯎꯗꯣꯔꯛꯂꯒ ꯁꯤꯡꯖꯃꯩꯗ ꯊꯧꯔꯛꯏ꯫ ꯃꯆꯤꯟ ꯅꯠꯇꯦ, ꯈꯤꯇꯪ ꯆꯪꯉꯤ꯫ ꯏꯪꯅ ꯆꯤꯛꯅ ꯃꯐꯝ ꯌꯥꯝꯅ ꯆꯥꯎꯅ ꯃꯅꯤꯡ ꯇꯝꯅ ꯂꯩꯕ ꯌꯨꯝꯅꯤ꯫ ꯔꯤꯖꯣꯔꯠ ꯍꯣꯇꯦꯜꯒꯤ ꯇꯥꯏꯞꯇ ꯌꯥꯝꯅ ꯅꯥꯟꯅ ꯆꯤꯛꯅ ꯂꯩꯔꯤꯕ ꯌꯨꯝꯅꯤ꯫ ꯒꯦꯠ ꯃꯅꯥꯛ ꯊꯧꯖꯤꯟꯈꯤꯕ ꯉꯝꯗ ꯂꯥꯞꯇꯛꯅ ꯒꯥꯔꯤ ꯈꯥꯝꯃꯤ꯫ ꯒꯥꯔꯤꯗꯨꯗꯁꯨ ꯐꯤꯔꯦꯞꯄꯅ ꯆꯥꯕ ꯌꯥꯕ ꯑꯆꯥꯄꯣꯠ ꯀꯌꯥ ꯑꯃ ꯂꯩꯔꯛꯄꯒꯤ ꯌꯥꯎꯔꯤ꯫ ꯑꯦꯔꯣꯟꯗꯒꯤ ꯅꯝꯕꯔ ꯂꯧꯕꯁꯨ ꯏꯀꯥꯏꯔꯦ꯫ ꯋꯥ ꯍꯪꯕꯁꯨ ꯉꯝꯈꯤꯗ꯭ꯔꯦ꯫ ꯐꯤꯔꯦꯞꯄꯅ ꯃꯥꯕꯨ ꯎꯗꯨꯅ ꯊꯣꯔꯛꯂꯕꯗꯤ ꯈꯟꯅ ꯉꯥꯏꯖꯩ꯫ ꯑꯁꯣꯟꯕꯗꯨꯗꯤ ꯀꯔꯝꯅ ꯊꯣꯛꯂꯛꯇꯧꯕ? ꯐꯃꯨꯡꯗ ꯇꯥꯔꯒ ꯂꯩꯔꯝꯈꯤꯅꯤ꯫ ꯐꯅ ꯀꯨꯏꯅ ꯀꯥꯔ ꯃꯅꯨꯡꯗ ꯐꯝꯂꯝꯂꯕ ꯇꯨꯡ, ꯅꯨꯃꯤꯠ ꯄꯨꯡꯇꯥ ꯇꯥꯔꯛꯄ ꯀꯥꯟꯗ ꯎꯄꯥꯏ ꯂꯩꯇ ꯃꯃꯥꯏ ꯀꯛꯇꯨꯅ ꯍꯜꯂꯛꯈꯤꯕꯅꯤ꯫ ꯅꯨꯃꯤꯗꯥꯡꯅ ꯆꯥꯛ ꯆꯥꯗ꯭ꯔꯤꯉꯩ ꯃꯃꯥꯡꯅꯤ꯫ ꯄꯤꯕꯥꯒ ꯃꯥꯒꯤ ꯅꯨꯄꯤꯒ ꯇꯥꯝꯅꯥꯒꯤ ꯀꯥꯗ ꯂꯩꯔꯤ꯫ ꯃꯥꯒꯤ ꯅꯨꯄꯤꯅ ꯇꯥꯝꯅꯥꯒꯤ ꯄꯥꯎ ꯍꯧꯗꯣꯛꯈꯤꯕꯅ ꯏꯪꯅ ꯇꯞꯅ ꯃꯆꯜꯒ ꯋꯥꯔꯤ ꯁꯥꯔꯤ꯫ ꯁꯣꯐꯥꯗꯨꯗ ꯄꯨꯂꯞ ꯐꯝꯃꯤ꯫ ꯄꯤꯕꯥꯅ ꯁꯤꯡꯒꯜ ꯁꯣꯐꯥꯗ, ꯃꯅꯝꯃ ꯃꯆꯜꯅ ꯁꯣꯐꯥ ꯑꯁꯥꯡꯕꯗꯨꯒꯤ ꯃꯇꯥꯏ ꯃꯇꯥꯏꯗ꯫ ꯃꯔꯨ ꯀꯥ ꯍꯦꯟꯅ ꯂꯨꯞꯄꯅ ꯇꯥꯝꯅꯥꯅꯤ꯫ ꯄꯤꯕꯥ ꯁꯣꯔ ꯇꯞꯅ ꯍꯣꯜꯂꯒ ꯃꯆꯜꯗ ꯌꯦꯡꯈꯤ꯫ "ꯕꯦꯝꯃ, ꯇꯥꯃꯣꯁꯦ ꯀꯩ ꯍꯥꯏꯗꯣꯏꯅꯣ ꯅꯉꯣꯟꯗ? ꯆꯪꯈꯣꯟꯕꯒꯤ ꯏꯃꯨꯡꯗ ꯀꯔꯤꯅꯣ ꯑꯩꯈꯣꯏꯅ ꯄꯤꯒꯗꯕ ꯄꯥꯎꯈꯨꯝꯁꯦ? ꯅꯪꯒꯤ ꯑꯅꯤꯡ ꯑꯄꯥꯝꯕꯗ ꯑꯩꯈꯣꯏꯅ ꯌꯦꯠꯇꯅ ꯂꯥꯛꯄꯅꯤ꯫ ꯉꯜꯂꯤꯉꯩ ꯑꯣꯏꯔꯗꯤ ꯐꯩ, ꯍꯧꯖꯤꯛꯇꯤ ꯐꯤꯕꯝꯁꯤ ꯌꯥꯝ ꯂꯨꯔꯦ꯫ ꯅꯪ ꯇꯥꯃꯣꯒꯤ ꯃꯥꯏ ꯈꯖꯤꯛ ꯌꯦꯡꯉꯨ, ꯏꯁꯣꯞ ꯁꯣꯞꯅꯕ ꯇꯥꯔꯦ꯫" ꯃꯅꯝꯃꯅ ꯑꯃꯨꯛ, "ꯇꯥꯝꯅꯥ, ꯅꯪ ꯋꯥꯈꯜ ꯃꯨꯟꯅ ꯑꯃꯨꯛꯇꯪꯒ ꯈꯟꯈꯣ꯫ ꯑꯩꯈꯣꯏꯁꯨ ꯁꯨꯇꯤ ꯑꯁꯪꯕ ꯅꯠꯇꯦ, ꯆꯪꯈ꯭ꯔꯅꯤ꯫ ꯅꯪꯒꯤ ꯋꯥꯈꯜꯅ ꯁꯨꯃꯥꯏ ꯂꯩꯍꯧꯔꯒ ꯑꯩꯈꯣꯏ ꯁꯨꯇꯤ ꯆꯪꯕ ꯉꯝꯂꯔꯣꯏ꯫ ꯅꯪ ꯅꯁꯥ ꯈꯛꯀꯤ ꯈꯟꯒꯅꯨ꯫ ꯑꯇꯩ ꯑꯃ ꯈꯟꯗ꯭ꯔꯕꯁꯨ ꯀꯥꯏꯖꯗꯕ ꯆꯪꯈꯣꯟꯕꯅ ꯅꯪꯒꯗꯕ ꯏꯀꯥꯏꯕꯗꯨꯕꯨꯗꯤ ꯎꯍꯟꯅꯤꯡꯏ꯫" ꯑꯅꯝ ꯀꯟꯕꯤ ꯇꯥꯝꯅ ꯐꯤꯔꯦꯞ ꯑꯍꯣꯡꯕ ꯂꯩꯔꯝꯗ꯭ꯔꯦ꯫ ꯃꯅꯝꯃ ꯃꯕꯨꯡꯗ ꯌꯦꯡꯂꯒ, "ꯏꯅꯝꯃ, ꯇꯥꯃꯣ, ꯑꯩ ꯌꯨꯝ ꯄꯥꯜꯂꯔꯣꯏ꯫ ꯑꯩꯅ ꯆꯪꯈꯣꯟꯕ ꯅꯠꯇꯕ ꯃꯤꯁꯛ ꯑꯃ ꯏꯐꯣꯡ ꯐꯣꯡꯅ ꯅꯨꯡꯁꯤꯕꯗ, ꯃꯥꯒꯤ ꯃꯇꯨꯡ ꯏꯟꯅꯔꯨꯕꯗ ꯌꯥꯝꯅ ꯀꯥꯏꯒꯗꯕ ꯑꯣꯏꯔꯗꯤ ꯑꯩꯕꯨ ꯌꯨꯝ ꯄꯥꯜꯂꯣ ꯍꯥꯏꯕꯤꯅꯨ꯫ ꯃꯤꯁꯛꯁꯦ ꯅꯨꯡꯁꯤꯔꯒ ꯄꯨꯟꯁꯤ ꯆꯨꯞꯄ ꯂꯩꯔꯒꯦ, ꯀꯅꯥꯗꯁꯨ ꯁꯣꯛꯍꯟꯗꯅ꯫" ꯈꯣꯟꯖꯦꯜꯗꯨ ꯁꯨꯝ ꯁꯨꯝ ꯅꯤꯛꯂꯛ, ꯃꯔꯣꯜ ꯂꯣꯛꯇꯨꯅꯁꯨ ꯃꯈꯥ ꯇꯥꯔꯛꯏ꯫ "ꯉꯁꯤ ꯑꯩꯅ ꯍꯤꯡꯂꯝꯕꯁꯨ ꯃꯥꯒꯤ ꯃꯄꯥꯜꯅꯅꯤ꯫ ꯅꯨꯃꯤꯠꯇꯨꯗ ꯀꯅꯥ ꯑꯃꯠꯇꯅ ꯑꯩꯕꯨ ꯀꯟꯕ ꯉꯝꯈꯤꯗꯕꯅꯤ, ꯀꯟꯕ ꯀꯤꯈꯤꯕꯅꯤ꯫ ꯃꯥꯅ ꯑꯅꯝ ꯏꯀꯟ ꯀꯟꯅ ꯃꯁꯥꯒꯤ ꯊꯋꯥꯏ ꯊꯥꯡꯗꯣꯛꯂꯒ ꯁꯤꯕ ꯍꯤꯡꯕ ꯑꯅꯤꯁꯤ ꯂꯥꯏꯕꯛꯇ ꯁꯤꯟꯅꯈ꯭ꯔꯒ ꯑꯩꯕꯨ ꯀꯟꯕꯤꯔꯛꯈꯤꯕꯅꯤ꯫ ꯅꯨꯃꯤꯠꯇꯨꯗ ꯃꯥꯅ ꯃꯥꯒꯤ ꯊꯋꯥꯏ ꯊꯥꯡꯗꯣꯛꯄ ꯀꯤꯔꯝꯂꯗꯤ ꯑꯩ ꯍꯤꯡꯉꯝꯃꯣꯏ꯫ ꯉꯁꯤ ꯇꯥꯃꯣꯒ ꯏꯅꯝꯃꯒ ꯄꯨꯟꯅ ꯐꯝꯃꯤꯟꯅꯔꯤꯕꯁꯤꯁꯨ ꯐꯝꯃꯤꯟꯅꯔꯝꯂꯣꯏ꯫ ꯑꯩꯗꯤ ꯅꯨꯃꯤꯠꯇꯨꯗ ꯁꯤꯈ꯭ꯔꯕꯅꯤ꯫ ꯍꯧꯖꯤꯛ ꯍꯤꯡꯂꯤꯕ ꯄꯨꯟꯁꯤꯁꯤꯗꯤ ꯃꯥꯅ ꯄꯤꯕꯤꯕ ꯑꯩꯒꯤ ꯑꯅꯧꯕ ꯄꯨꯟꯁꯤꯅꯤ꯫ ꯑꯩ ꯃꯥꯕꯨ ꯅꯨꯡꯁꯤ꯫ ꯃꯥ ꯅꯠꯇꯕ ꯑꯇꯣꯞꯄ ꯃꯤꯁꯛ ꯑꯃꯠꯇꯁꯨ ꯅꯨꯡꯁꯤꯕ ꯉꯝꯂꯔꯣꯏ꯫ ꯃꯥꯅ ꯐꯅ ꯑꯩꯉꯣꯟꯗꯒꯤ ꯂꯥꯞꯅ ꯆꯠꯈ꯭ꯔꯕꯁꯨ ꯍꯟꯗꯛ ꯃꯄꯣꯛꯁꯤꯃꯒꯤꯗꯤ ꯃꯥꯕꯨ ꯅꯨꯡꯁꯤꯖꯒꯦ꯫ ꯃꯥꯕꯨ ꯅꯨꯡꯁꯤꯔꯒ ꯍꯤꯡꯕꯗ ꯏꯅꯝꯃꯒ ꯇꯥꯃꯣꯒꯅ ꯑꯌꯥꯕ ꯄꯤꯕꯤꯌꯨ꯫" ꯍꯥꯏꯔꯒ ꯀꯞꯈꯤ꯫ ꯃꯈꯣꯜ ꯊꯣꯛꯇꯅꯁꯨ ꯁꯣꯟꯈꯤ ꯃꯥꯜꯂꯦ꯫ "ꯃꯥꯅ ꯑꯃꯨꯛ ꯍꯟꯅ ꯏꯅꯥꯛꯇ ꯂꯥꯛꯈꯤꯗ꯭ꯔꯕꯁꯨ ꯑꯩꯗꯤ ꯃꯥꯕꯨ ꯉꯥꯏꯒꯅꯤ꯫ ꯃꯥꯅ ꯑꯩꯒꯤ ꯊꯃꯣꯏ ꯈꯨꯗꯨꯝ ꯆꯟꯅꯕ ꯍꯣꯠꯅꯕꯗ ꯂꯝꯍꯦꯟꯈꯤꯕ ꯑꯗꯨꯒꯨꯝ ꯑꯩꯁꯨ ꯃꯥꯕꯨ ꯅꯨꯡꯁꯤꯕꯗ ꯑꯣꯏꯒꯅꯤ ꯂꯝꯍꯦꯟꯕꯤ꯫" ꯃꯕꯨꯡ ꯃꯅꯝꯃ ꯃꯈꯥ ꯇꯥꯅꯤꯡꯉꯥꯏ ꯀꯔꯤ ꯋꯥꯕꯨ ꯂꯩꯔꯤ? ꯎꯄꯥꯏ ꯂꯩꯇ ꯇꯞꯅ ꯄꯤꯕꯥ ꯍꯧꯒꯠꯂꯒ ꯊꯣꯛꯈ꯭ꯔꯦ꯫ ꯃꯅꯝꯃꯁꯨ ꯃꯇꯨꯡꯗ ꯏꯟꯅꯈꯤ꯫ ꯇꯥꯝꯅꯥꯁꯨ ꯃꯄꯤ ꯁꯤꯟꯊꯅ ꯐꯝꯍꯧꯔꯤ꯫ ꯅꯤꯡꯁꯤꯡꯂꯛꯏ ꯃꯤꯀꯨꯞꯇ ꯅꯪꯍꯧꯔꯣꯏ ꯃꯇꯥꯒꯨꯝ ꯅꯣꯡꯃ ꯑꯃꯁꯨ꯫ ꯐꯤꯜ ꯋꯥꯡ ꯆꯠꯂꯨꯔꯒ ꯉꯜꯂꯞꯅ ꯍꯜꯂꯛꯃꯤꯟꯅꯩ ꯑꯅꯤꯃꯛ꯫ ꯐꯤꯔꯦꯞꯄꯅ ꯃꯥꯡ ꯊꯥꯅ ꯒꯝ ꯒꯝ ꯀꯦꯕꯤꯟ ꯃꯅꯨꯡ ꯆꯪꯈ꯭ꯔꯒ ꯁꯣꯐꯥꯗ ꯉꯦꯛ ꯐꯝꯊꯈꯤ꯫ ꯇꯨꯡꯗ ꯇꯥꯟꯅꯔꯛꯄ ꯏꯟꯅꯕꯣꯏ ꯂꯥꯛꯄ ꯇꯥꯝꯅꯥꯅ ꯐꯤꯔꯦꯞꯄꯒꯤ ꯃꯃꯥꯡꯗ ꯂꯦꯞꯁꯤꯟ ꯃꯈ꯭ꯋꯥꯡ ꯃꯦꯠꯇꯨꯅ ꯆꯩꯔꯤ꯫ "ꯌꯨꯝꯗ ꯍꯟꯁꯦ ꯍꯥꯏꯔꯒ ꯋꯥꯕꯅ ꯁꯤꯔꯀꯥꯟꯗ ꯁꯤꯗ ꯑꯃꯨꯛ ꯄꯨꯔꯛꯏꯁꯦ ꯀꯩꯒꯤꯅꯣ? ꯗ꯭ꯔꯥꯏꯚꯔ ꯅꯪꯅ ꯑꯣꯏꯔꯦꯅ ꯎꯁꯤꯠꯇ꯭ꯔꯤꯔꯥ ꯑꯩꯁꯦ?" ꯐꯤꯔꯦꯞꯄ ꯃꯈꯨꯠ ꯅꯥꯝꯃꯅ ꯅꯥꯀꯣꯡ ꯍꯣꯠꯂꯤ꯫ "ꯑꯩ ꯌꯨꯝꯗ ꯂꯩꯅꯤꯡꯗꯦ꯫" "ꯅꯪ ꯌꯨꯝꯗ ꯂꯩꯅꯤꯡꯗꯦ ꯍꯥꯏꯗꯨꯅ ꯅꯪ ꯁꯪꯕꯤꯌꯨ ꯍꯥꯏꯔꯣ ꯁꯤꯗ? ꯌꯥꯝꯅ ꯀꯝꯄꯅꯤ ꯄꯥꯝꯃꯒꯅꯅꯦ, ꯂꯥꯛꯑꯣ, ꯖꯨꯗ ꯊꯤꯟꯕꯤꯔꯝꯒꯦ꯫ ꯅꯪꯒ ꯃꯥꯟꯅꯕ ꯌꯥꯝ ꯂꯩꯕꯅꯤ꯫" ꯐꯤꯔꯦꯞꯄ ꯈꯨꯝꯗꯦ꯫ ꯐꯨꯛ ꯍꯧꯒꯠꯂꯒ ꯇꯥꯝꯅꯥꯗꯒꯤ ꯆꯦꯟꯅꯕ ꯍꯣꯠꯅꯩ꯫ ꯃꯈꯣꯡ ꯊꯥꯡꯗꯣꯔꯛꯇꯨꯅ ꯇꯥꯝꯅꯥꯒꯤ ꯇꯦꯕꯜ ꯃꯅꯥꯛꯇꯨꯗ ꯂꯦꯞꯄꯤ꯫ ꯑꯃꯗꯨꯁꯨ ꯐꯠ ꯏꯟꯅꯔꯛꯇꯨꯅ ꯐꯤꯔꯦꯞꯄꯗ ꯁꯥꯎꯅ ꯌꯦꯡꯂꯒ ꯃꯣꯂꯤ ꯃꯣꯂꯤ ꯃꯈꯣꯜ ꯏꯇꯞ ꯇꯞ ꯄꯉꯥꯡꯗ ꯉꯥꯡꯂꯤ꯫ "ꯁꯣꯗꯣ ꯄꯤꯔꯛꯑꯣ, ꯅꯪ ꯂꯩꯍꯧꯔꯣ꯫ ꯉꯁꯤꯒꯤ ꯑꯩꯅ ꯋꯥꯕ ꯃꯌꯥꯝꯗꯣ ꯅꯪ ꯈꯪꯕ꯭ꯔꯥ? ꯅꯪꯗꯤ ꯅꯥꯀꯟ ꯑꯝꯗ ꯐꯝꯕꯅꯤ꯫ ꯑꯩꯗꯤ ꯋꯥꯌꯥꯝ ꯑꯃꯅꯦ ꯉꯥꯡꯉꯨꯏꯁꯦ꯫ ꯈꯅꯥꯎ ꯈꯒꯨꯡꯅꯔꯦ ꯐꯤꯔꯦꯞꯄ꯫ ꯅꯅꯥꯗꯣ ꯑꯁꯨꯛ ꯌꯥꯝ ꯀꯜꯂꯤꯁꯦ ꯀꯩꯒꯤꯅꯣ? ꯃꯤꯅ ꯉꯥꯡꯉꯤꯁꯦ ꯇꯥꯗ꯭ꯔꯣ? ꯂꯝ ꯍꯦꯜꯂꯦ ꯍꯥꯏꯔꯒ ꯀꯩꯗ ꯂꯦꯝꯖꯒꯦ? ꯐꯤꯔꯦꯞꯄ ꯍꯥꯏꯕ ꯀꯣꯛꯆꯥꯛ! ꯐꯤꯔꯦꯞꯄ! ꯄꯤꯔꯛꯑꯣ ꯍꯥꯏꯕꯅꯦ ꯁꯣꯗꯣ꯫ ꯅꯪꯅ ꯅꯥꯇꯩ ꯑꯁꯨꯛ ꯌꯥꯝ ꯆꯥꯗ꯭ꯔꯤꯁꯦ ꯀꯩꯒꯤꯅꯣ ꯍꯥꯏꯕꯅꯦ? ꯅꯅꯥ ꯏꯀꯟ ꯀꯟ꯫" ꯐꯤꯔꯦꯞꯄ ꯌꯥꯝ ꯊꯨꯅ ꯐꯠ ꯇꯥꯝꯅꯥꯗ ꯂꯩꯁꯤꯜꯂꯛꯏ꯫ ꯄꯤꯛꯇꯛ ꯆꯤꯟꯇꯛ ꯋꯥ ꯁꯕꯦꯡ ꯁꯕꯦꯡ ꯉꯥꯡꯂꯤꯕ ꯆꯤꯝꯕꯥꯜ ꯃꯈꯨꯠ ꯅꯥꯝꯃꯅ ꯃꯦꯟꯈꯤ꯫ ꯅꯥꯝꯃ ꯑꯃꯅ ꯂꯨꯈꯝꯗ ꯉꯥꯛꯂꯒ ꯃꯉꯣꯜꯂꯣꯝꯗ ꯄꯨꯁꯤꯟꯈꯤ ꯃꯥꯜꯂꯦ꯫ ꯇꯥꯝꯅꯥꯒꯤ ꯏꯅꯨꯡ ꯅꯨꯡꯁꯤꯕ ꯃꯃꯤꯠ ꯑꯅꯤꯗꯨꯅ ꯇꯊꯛ ꯇꯊꯛ ꯐꯤꯔꯦꯞꯄ ꯃꯉꯣꯟꯗ ꯌꯦꯡꯈꯠꯂꯛꯏ꯫ ꯐꯤꯔꯦꯞꯄꯗꯁꯨ ꯇꯥꯝꯅꯥꯒꯤ ꯃꯤꯠꯌꯦꯡꯅ ꯊꯃꯣꯏ ꯐꯥꯎꯅ ꯊꯤꯜꯂꯛꯈꯤ꯫ ꯃꯃꯤꯠ ꯀꯨꯞꯇ ꯄꯤꯁꯨꯝ ꯂꯥꯏꯕꯛ ꯁꯨꯛꯂꯞ ꯇꯧꯅ ꯌꯦꯡꯈꯤ ꯃꯥꯜꯂꯦ꯫ ꯄꯪꯊꯔꯦ ꯍꯥꯏꯕ ꯂꯣꯠꯁꯤꯟꯅꯕ ꯍꯣꯠꯅꯈꯤꯕ꯫ ꯃꯤꯠꯆꯥꯟꯅꯈꯤ ꯃꯤꯀꯨꯞꯇꯁꯨ ꯑꯄꯥꯝ ꯅꯨꯡꯁꯤꯕꯒꯤ ꯆꯩꯅꯥ ꯈꯥꯡꯂꯤꯕꯤ ꯇꯥꯝꯅꯥ ꯐꯤꯔꯦꯞꯄꯒꯤ ꯃꯃꯤꯠ ꯑꯅꯤꯗ ꯄꯪꯊꯈꯤ꯫ ꯁꯨꯝꯈꯤꯗꯧꯔꯦ ꯂꯝꯍꯦꯟꯕ ꯏꯔꯥꯡ ꯆꯦꯟꯕ ꯃꯤꯠ ꯑꯅꯤꯗꯨꯅ ꯋꯥꯟꯊꯈꯤꯗꯧꯔꯦ ꯈꯖꯤꯛ ꯈꯖꯤꯛꯇꯒꯤ꯫ ꯇꯥꯝꯅꯥꯅ ꯋꯥꯅ ꯐꯥꯖꯤꯜꯂꯤꯕ ꯏꯍꯨꯜ ꯈꯪꯕꯤꯗ ꯃꯁꯥ ꯈꯖꯤꯛꯇꯐꯥꯎ ꯍꯟꯗꯣꯛꯈꯤꯗꯦ꯫ ꯁꯣꯝꯗꯗꯤ ꯁꯣꯔ ꯊꯠꯈꯤꯗꯧꯔꯦ ꯅꯛꯅ ꯃꯊꯥꯅꯨꯡ ꯌꯧꯔꯞ ꯄꯨꯁꯤꯟꯈꯤꯕꯗ꯫ ꯐꯤꯔꯦꯞꯄ ꯇꯥꯝꯅꯥꯒꯤ ꯃꯃꯤꯠ ꯑꯅꯤꯗꯨꯗ ꯃꯨꯟꯅ ꯌꯦꯡꯂꯒ, "ꯋꯥꯕꯨ ꯑꯁꯨꯛ ꯌꯥꯝ ꯉꯥꯡꯕ?" ꯐꯤꯔꯦꯞꯄꯅ ꯋꯥ ꯉꯥꯡꯂꯛꯄꯒ ꯋꯥꯈꯜ ꯈꯪꯂꯥꯛ ꯂꯥꯛꯏ꯫ ꯏꯪꯈꯪ ꯈꯪꯅ ꯐꯠ ꯃꯁꯥ ꯃꯅꯤꯡ ꯍꯜꯂꯛꯄꯗ ꯇꯦꯕꯜꯒꯤ ꯃꯆꯦꯛꯅ ꯈ꯭ꯋꯥꯡꯗꯨꯗ ꯊꯤꯜꯂꯛꯈꯤ ꯃꯥꯜꯂꯦ꯫ ꯐꯤꯔꯦꯞꯄ ꯂꯨꯈꯝꯗꯒꯤ ꯃꯈꯨꯠꯇꯣ ꯌꯥꯡꯅ ꯁꯠꯈ꯭ꯔꯒ ꯆꯤꯡꯇꯛ ꯇꯧꯕꯤ ꯈ꯭ꯋꯥꯡꯗꯨꯗ ꯊꯦꯠꯆꯤꯟꯈꯤ꯫ ꯃꯥꯒꯤ ꯈꯨꯅꯝꯗꯨꯗ ꯑꯣꯏꯅ ꯊꯤꯜꯍꯟꯈꯤ꯫ ꯇꯥꯝꯅꯥ ꯌꯥꯝꯅ ꯁꯣꯛꯇꯅꯕ ꯍꯣꯠꯅꯕꯗ ꯍꯦꯟꯅ ꯃꯁꯥꯔꯣꯝꯗ ꯄꯨꯁꯤꯜꯂꯛꯈꯤ꯫ ꯍꯥꯟꯅ ꯅꯛꯂꯤꯗꯨꯗꯒꯤ ꯑꯃꯨꯛꯀ ꯍꯦꯟꯅ ꯅꯛꯈꯤ ꯃꯥꯜꯂꯤ꯫ ꯏꯈꯪ ꯈꯪꯅ ꯐꯤꯔꯦꯞꯄꯒꯤ ꯊꯕꯥꯛꯇꯨꯗ ꯉꯥꯛꯈꯤ ꯃꯥꯜꯂꯤ ꯃꯈꯨꯠ ꯑꯅꯤ ꯆꯪꯗꯨꯅ꯫ ꯐꯤꯔꯦꯞꯄꯒꯤ ꯁꯔꯠꯀꯤ ꯄꯔꯐ꯭ꯌꯨꯝ ꯃꯅꯝꯅ ꯅꯨꯡꯁꯤ ꯂꯩꯅꯝꯁꯨ ꯑꯣꯏꯈꯤ ꯃꯥꯜꯂꯤ꯫ ꯃꯥꯒꯤꯁꯨ ꯆꯥꯏꯔꯛꯄ ꯏꯪ ꯏꯪ ꯂꯥꯎꯕ ꯕꯣꯗꯤ ꯁ꯭ꯄ꯭ꯔꯦꯗꯨꯒ ꯍꯛꯆꯥꯡ ꯑꯃꯗꯒꯤ ꯑꯃꯗ ꯌꯥꯟꯁꯤꯟꯅꯈꯤ ꯃꯥꯜꯂꯤ, ꯈꯖꯤꯛ ꯈꯔꯥꯛ ꯏꯀꯤ ꯀꯤꯅ꯫ ꯃꯤꯀꯨꯞꯇꯨꯗ ꯄꯥꯈꯠꯈꯤꯕ, ꯊꯀꯠꯈꯤꯕ, ꯉꯁꯤꯇ ꯏꯐꯣꯡ ꯐꯣꯡꯅ ꯁꯥꯅ ꯃꯅꯤꯟ ꯐꯪꯉꯛꯂꯤ꯫ ꯃꯄꯤ ꯍꯦꯟꯅ ꯅꯥꯟꯊꯔꯛꯏ꯫ ꯁꯣꯟꯖꯈꯤ ꯃꯥꯜꯂꯦ ꯆꯤꯝꯕꯥꯜ ꯂꯦꯡꯗ꯫ ꯑꯁꯨꯛ ꯋꯥꯕ꯭ꯔꯣ ꯅꯪꯕꯨ ꯅꯨꯡꯁꯤꯕꯁꯦ? ꯑꯁꯨꯛ ꯀꯟꯕ꯭ꯔꯣ ꯅꯪꯒꯤ ꯅꯌꯥꯏꯁꯦ? I am addicted to you, mister ꯐꯤꯔꯦꯞꯄ꯫ ꯅꯤꯁꯥ ꯑꯃꯗ ꯂꯥꯏꯆꯨꯈꯤꯕꯒꯨꯝ ꯅꯪꯉꯣꯟꯗ ꯂꯥꯏꯆꯨꯈ꯭ꯔꯕ ꯑꯩꯅ ꯅꯪꯒꯤ ꯁꯃꯤꯜ ꯐꯪꯗ ꯀꯌꯥꯝ ꯀꯨꯏꯅ ꯍꯟꯗꯛꯁꯨ ꯈꯥꯡꯈꯤꯅꯤ? ꯅꯪꯅ ꯀꯟꯈꯠꯂꯛꯂꯒ ꯏꯃꯥꯡꯗ ꯂꯦꯞꯄꯛꯀꯗꯕ ꯃꯤꯀꯨꯞ ꯀꯌꯥꯝ ꯀꯨꯏꯅꯅꯣ ꯑꯩꯕꯨ ꯉꯥꯏꯍꯟꯕꯤꯗꯧꯕ? ꯅꯪ ꯅꯥꯕ ꯊꯨꯅ ꯐꯔꯣ꯫ ꯋꯥꯈꯜ ꯑꯃꯃꯝꯅ ꯍꯛꯆꯥꯡ ꯂꯦꯟ ꯑꯣꯠꯄ ꯉꯝꯈꯤꯗ꯭ꯔꯦ꯫ ꯐꯤꯔꯦꯞꯄ ꯃꯈꯣꯏ ꯑꯅꯤꯒꯤ ꯍꯧꯈꯤꯕ ꯋꯥꯔꯤꯒꯤ ꯆꯦꯃꯥꯏꯁꯤꯡ ꯋꯥꯈꯜꯅ ꯇꯞꯅ ꯇꯞꯅ ꯐꯥꯀꯠꯂꯛꯏ꯫ ꯆꯦꯃꯥꯏ ꯃꯁꯤꯡ ꯌꯥꯝꯈꯤꯗ꯭ꯔꯁꯨ ꯆꯦꯃꯥꯏ ꯑꯃꯗ ꯄꯨꯡꯖꯥ ꯀꯌꯥ ꯂꯨꯞꯇꯨꯅ ꯂꯩꯈꯤ ꯃꯥꯜꯂꯦ꯫ ꯇꯦꯟꯈ꯭ꯔꯕ ꯃꯇꯝ ꯈꯔꯈꯛꯁꯤꯗ ꯅꯤꯡꯁꯤꯡꯕꯒꯤ ꯋꯥꯔꯤꯅ ꯄꯤꯛ ꯆꯣꯟꯅ ꯇꯥꯗꯨꯅ ꯂꯩꯔꯝꯂꯦ꯫ ꯅꯤꯁꯥ ꯆꯥꯕ ꯃꯤꯅ ꯅꯤꯁꯥꯗ ꯍꯦꯟꯅ ꯂꯥꯏꯆꯨꯈꯤꯕ ꯃꯤꯀꯨꯞꯇ, ꯅꯤꯁꯥ ꯆꯥꯅꯤꯡꯉꯥꯏ ꯂꯩꯔꯛꯇ꯭ꯔꯒ ꯃꯁꯥ ꯀꯟꯇ꯭ꯔꯣꯜ ꯉꯝꯗ ꯋꯥꯅ ꯈꯥꯡꯈꯤꯕꯒ ꯉꯥꯎꯆꯠꯅꯈꯤꯕ꯫ ꯇꯥꯝꯅꯥꯒꯤ ꯃꯐꯝꯗꯁꯨ ꯂꯥꯏꯆꯨꯈ꯭ꯔꯕ ꯐꯤꯔꯦꯞꯄꯅ ꯑꯅꯥꯕ ꯍꯧꯔꯦ꯫ ꯑꯃꯨꯛꯃꯨꯛꯁꯨ ꯈꯥꯡꯕ ꯉꯝꯃꯛꯇꯕ ꯃꯤꯀꯨꯞ ꯌꯥꯎꯔꯤ꯫ ꯐꯤꯔꯦꯞꯄꯒꯤ ꯃꯇꯥꯡ ꯔꯁꯤꯌꯥꯅ ꯄꯥꯎ ꯇꯝꯃꯛꯈꯤꯕ ꯋꯥꯔꯤ ꯄꯨꯝꯕ ꯈꯪꯂꯨꯔꯦ꯫ ꯃꯥꯒꯤꯗꯃꯛ ꯋꯥꯖꯕꯁꯨ ꯈꯔ ꯃꯈꯩꯗꯤ ꯍꯜꯂꯦ꯫ ꯂꯥꯏꯊꯣꯛꯄꯒꯤ ꯋꯥ ꯉꯥꯛꯁꯨ ꯅꯠꯇꯦ꯫ ꯃꯥꯒꯤ ꯃꯍꯨꯠ ꯁꯤꯜꯂꯒ ꯋꯥꯕꯤꯒꯗꯕ ꯃꯤꯁꯛ ꯀꯌꯥ ꯑꯃ ꯂꯩꯔꯦ ꯍꯥꯏꯅ ꯋꯥꯈꯜ ꯌꯥꯡꯈꯤ ꯃꯥꯜꯂꯦ꯫ ꯔꯁꯤꯌꯥꯒ ꯁꯥꯟꯅꯈꯤꯕ ꯋꯥꯔꯤ ꯑꯗꯨꯃꯁꯨ ꯅꯧꯍꯧꯅꯅ ꯅꯤꯡꯁꯤꯡꯂꯛꯏ꯫ ꯇꯥꯝꯅꯥ, ꯅꯪꯒ ꯐꯤꯔꯦꯞꯄꯒ ꯂꯣꯏꯅꯔꯛꯄ ꯃꯤꯀꯨꯞꯁꯤꯡꯗ ꯐꯤꯔꯦꯞ ꯑꯁꯤ ꯀꯥꯏꯗꯒꯤꯅꯣ, ꯀꯅꯥꯏ ꯃꯆꯥꯅꯣ ꯍꯥꯏꯅ ꯅꯪꯅ ꯅꯣꯡꯃꯇ ꯍꯪꯈꯤꯗꯕ꯭ꯔꯥ?" ꯇꯥꯝꯅꯥ ꯏꯇꯞ ꯇꯞꯄ ꯈꯣꯟꯐꯝ ꯑꯃꯗ, "ꯃꯥꯕꯨ ꯑꯩꯅ ꯅꯨꯡꯁꯤꯈꯤꯕꯗꯤ ꯃꯥꯒꯤ ꯀꯦꯔꯦꯛꯇꯔꯗꯅꯤ꯫ ꯏꯐꯝꯗ ꯑꯇꯩ ꯑꯇꯣꯞꯄ ꯊꯣꯏꯗꯣꯛꯇ꯭ꯔꯦ ꯍꯥꯏꯅ ꯑꯩ ꯈꯜꯂꯨꯔꯦ꯫ ꯈꯪꯅꯤꯡꯕꯁꯨ ꯄꯣꯛꯈꯤꯕ ꯂꯩꯇꯦ꯫ ꯑꯩꯅ ꯈꯟꯈꯤꯕꯗꯤ ꯀꯅꯥ ꯂꯩꯇꯕ ꯃꯥꯒꯤ ꯄꯨꯝꯅꯃꯛ ꯑꯩ ꯑꯣꯏꯒꯦ꯫" ꯃꯈꯥ ꯇꯥꯅ ꯑꯃꯨꯛꯁꯨ, "ꯅꯣꯡꯃꯁꯨ ꯏꯃꯨꯡ ꯃꯅꯨꯡꯅ ꯍꯟꯅ ꯌꯦꯡꯉꯛꯇ꯭ꯔꯕ ꯃꯥꯒꯤꯗꯃꯛ ꯑꯩꯅ ꯋꯥꯏ ꯍꯥꯏꯅ ꯃꯃꯤꯠꯇ ꯏꯔꯥ ꯆꯦꯟꯅ ꯋꯥꯔꯧꯅ ꯁꯣꯟꯈꯤꯕꯁꯨ ꯂꯩꯈꯤ꯫ ꯃꯤꯀꯨꯞꯇꯨꯗꯒꯤ ꯑꯩ ꯃꯥꯒꯤ ꯐꯦꯃꯤꯂꯤ ꯅꯣꯡꯃꯇ ꯄꯟꯒꯦ ꯈꯜꯂꯨꯗ꯭ꯔꯦ꯫ ꯐꯦꯃꯤꯂꯤ ꯄꯜꯂꯒ ꯃꯥ ꯃꯥꯒꯤ ꯃꯤꯠꯇꯒꯤ ꯋꯥꯔꯧꯕꯒꯤ ꯄꯤꯔꯥꯡ ꯄꯤꯛ ꯆꯣꯟꯅ ꯌꯥꯎꯈꯤ꯫" "ꯃꯥꯅ ꯅꯍꯥꯟꯈꯩ ꯇꯧꯔꯝꯃꯤꯁꯤꯗꯤ ꯇꯥꯠ ꯑꯣꯏꯔꯝꯃꯤ꯫" ꯇꯥꯝꯅꯥ ꯇꯤꯡꯉꯛ ꯇꯤꯡꯉꯛ, "ꯀꯩ? ꯅꯪ DGP ꯄꯥꯟꯗꯝꯕ ꯅꯤꯡꯁꯤꯡꯂꯤꯕ꯭ꯔꯥ?" "ꯃꯥꯕꯨ ꯀꯔꯝꯅ ꯑꯩꯅ ꯀꯥꯎꯊꯣꯛꯄ ꯉꯝꯅꯤ? ꯃꯊꯧ ꯃꯁꯛ ꯌꯥꯝꯅ ꯈꯪꯕ, ꯃꯇꯝꯁꯤꯒꯤ ꯇꯥꯡꯂꯕ, ꯃꯥꯡꯈꯤꯕ ꯄꯥꯝꯃꯨꯕ ꯃꯤꯁꯛ ꯑꯃꯅꯤ꯫" "ꯐꯤꯔꯦꯞ ꯑꯁꯤ ꯇꯥꯡꯂꯕ ꯑꯣꯐꯤꯁꯥꯔ ꯑꯗꯨꯒꯤ ꯃꯆꯥꯅꯤ ꯇꯥꯝꯅꯥ꯫" ꯇꯥꯝꯅꯥ ꯏꯈꯪ ꯈꯪꯅ, "ꯀꯩ ꯍꯥꯏꯕ?" ꯑꯗꯨꯒ ꯑꯃꯨꯛꯁꯨ, "ꯑꯗꯨꯗꯤ ꯊꯣꯏꯍꯦꯟꯕꯤꯗꯤ? ꯊꯣꯏꯍꯦꯟꯕꯤꯗꯤ? ꯃꯥꯒ ꯅꯛꯅ ꯂꯣꯏꯅꯈꯤꯕ ꯊꯣꯏꯍꯦꯟꯕꯤ, ꯃꯥꯒꯤ ꯃꯆꯦ? ꯀꯩꯅꯣ? ꯁꯤꯕꯨ ꯑꯣꯏꯊꯣꯛꯄ ꯌꯥꯕ꯭ꯔꯅꯦ, ꯔꯁꯤꯌꯥ?" ꯍꯥꯏꯔꯒ ꯁꯣꯔ ꯐꯥꯎ ꯅꯤꯛꯈꯤ ꯃꯥꯜꯂꯦ꯫ ꯃꯁꯥ ꯄꯨꯝꯕ ꯇꯔꯪꯁꯨ ꯆꯠꯈꯤ ꯃꯥꯜꯂꯦ꯫ ꯇꯥꯝꯅꯥꯅ ꯀꯌꯥ ꯋꯥꯈꯤꯕ ꯃꯄꯨꯛ ꯃꯅꯨꯡꯗ ꯐꯤꯔꯦꯞꯄꯅ ꯅꯣꯛꯂꯝꯒꯗ꯭ꯔꯥ? ꯄ꯭ꯔꯣꯇꯦꯛꯁꯟꯒꯤ ꯆꯥꯡꯗꯤ ꯇꯥꯝꯅꯥꯗꯒꯤ ꯐꯤꯔꯦꯞꯄꯅ ꯍꯦꯟꯅ ꯃꯤ ꯋꯥꯠꯂꯝꯗ꯭ꯔꯦ꯫ ꯃꯥꯒꯤꯗꯃꯛ ꯃꯇꯤꯛ ꯆꯥꯕ ꯃꯤꯑꯣꯏ ꯀꯌꯥꯅ ꯃꯥꯒꯤ ꯇꯨꯡꯗ ꯂꯩꯔꯦ ꯍꯥꯏꯕꯗ ꯇꯥꯝꯅꯥꯁꯨ ꯋꯥꯕ ꯈꯔꯗꯤ ꯐꯈꯤ꯫ ꯊꯣꯏꯍꯦꯟꯕꯤꯒ ꯃꯥꯒ ꯑꯍꯥꯟꯕ ꯊꯦꯡꯅꯈꯤꯕ ꯃꯤꯀꯨꯞꯇꯨꯁꯨ ꯅꯤꯡꯁꯤꯡꯂꯛꯏ꯫ ꯊꯦꯡꯒꯥꯏꯅꯈꯤꯕ ꯃꯤꯀꯨꯞꯇ ꯂꯩꯃꯥꯏꯗ ꯇꯥꯈꯤꯕ ꯐꯣꯟꯒꯤ ꯁ꯭ꯀ꯭ꯔꯤꯟ꯫ ꯃꯇꯝꯗꯨꯗ ꯈꯟꯈꯤ, ꯑꯅꯤꯁꯤ ꯀꯨꯏꯅ ꯈꯪꯅꯔꯛꯄ ꯑꯣꯏꯔ ꯃꯥꯜꯂꯦ꯫ ꯐꯤꯔꯦꯞꯄꯒꯤ ꯕꯔꯊꯗꯦꯗ ꯃꯆꯤꯜ ꯃꯧꯄ꯭ꯋꯥ ꯀꯦꯛ ꯏꯟꯅꯈꯤꯕꯒꯤ ꯐꯣꯇꯣ ꯑꯣꯏꯈꯤ ꯃꯥꯜꯂꯦ ꯑꯗꯨꯃꯁꯨ꯫ ꯃꯆꯤꯟ ꯃꯅꯥꯎ ꯑꯣꯏꯕꯒꯤ ꯔꯤꯂꯦꯁꯟꯁꯤꯞ ꯑꯣꯏꯔꯦ ꯍꯥꯏꯅ ꯋꯥꯈꯜꯅ ꯂꯥꯝꯕ ꯐꯪꯂꯛꯄ ꯃꯤꯀꯨꯞꯇ ꯃꯁꯥ ꯀꯥ ꯍꯦꯟꯅ ꯌꯥꯡꯈꯤ꯫ ꯍꯟꯖꯤꯟ ꯍꯟꯖꯤꯟ ꯑꯅꯤꯔꯛꯇꯤ ꯁꯨꯔꯕꯅꯤ ꯒꯔꯜꯐ꯭ꯔꯦꯟ ꯅꯠꯇꯦ ꯍꯥꯏꯅ ꯐꯤꯔꯦꯞꯄꯅ ꯁꯦꯡꯗꯣꯛꯈꯤꯕ꯫ ꯑꯗꯨꯕꯨ ꯒꯔꯜꯐ꯭ꯔꯦꯟ ꯅꯠꯇ꯭ꯔꯁꯨ ꯑꯅꯛꯄ ꯃꯤꯁꯛ ꯑꯃ ꯑꯣꯏꯕꯒꯤ ꯃꯔꯤꯗꯨꯗ ꯀꯜꯂꯛꯂꯨꯕꯅꯤ꯫ ꯑꯦꯔꯣꯟꯁꯨ ꯑꯌꯨꯛꯇꯣ ꯐꯤꯔꯦꯞꯄꯒꯤ ꯅꯥꯛꯇ ꯂꯥꯛꯏ꯫ ꯀꯥꯗ ꯆꯪꯉꯛꯄꯗ ꯃꯆꯦ ꯊꯣꯏꯍꯦꯟꯕꯤꯅ ꯕꯦꯗ ꯃꯆꯤꯗ ꯐꯝꯂꯒ ꯀꯥꯡꯊꯣꯜꯗ ꯃꯣꯟ ꯉꯥꯛꯇꯨꯅ ꯐꯝꯃꯤꯕ ꯃꯧꯄ꯭ꯋꯥꯒꯤ ꯃꯆꯤꯟꯗ ꯕ꯭ꯔꯦꯛꯐꯥꯁ ꯏꯟꯕꯤꯔꯝꯃꯤ꯫ ꯐ꯭ꯔꯨꯠꯁ ꯍꯥꯞꯄꯒ ꯁꯦꯝꯕ ꯑꯣꯠꯃꯤꯜꯗꯣ ꯁ꯭ꯄꯨꯟꯗꯨꯅ ꯀꯣꯠꯂ ꯀꯣꯠꯂ ꯏꯜꯂꯤ꯫ ꯃꯃꯥꯅ ꯑꯉꯥꯡ ꯃꯈꯨꯠꯇ ꯄꯣꯠꯁꯛ ꯑꯃꯠꯇ ꯄꯥꯏꯕ ꯍꯩꯇ꯭ꯔꯤꯕ ꯃꯆꯥ ꯂꯣꯏꯅꯕꯤꯕꯁꯤ ꯉꯥꯏꯈ꯭ꯔꯦ꯫ ꯑꯦꯔꯣꯟꯅ ꯊꯣꯡꯖꯤꯜꯗꯒꯤ, "ꯃꯈ꯭ꯌꯥꯠꯁꯦ ꯐꯥꯛꯇꯣꯛꯑꯒ ꯅꯝꯁꯤꯟꯈꯣ ꯌꯥꯗ꯭ꯔꯣ ꯆꯦ? ꯊꯥꯏꯅ ꯆꯦꯗ ꯏꯟꯊꯤ ꯅꯨꯡꯉꯥꯏꯅ ꯇꯧꯈꯤꯗꯕ ꯃꯌꯥꯝꯗꯣ ꯀꯥꯎꯊꯣꯛꯑꯕꯣ?" ꯐꯤꯔꯦꯞꯄ ꯃꯃꯥꯏ ꯃꯃꯤꯠ ꯇꯣꯏ ꯇꯣꯏꯅ, "ꯑꯩꯈꯣꯏ ꯁꯧꯔꯥ ꯅꯨꯡꯁꯤꯗꯕꯤ ꯉꯥꯡꯈꯤꯃꯤꯀꯣ, ꯍꯧꯖꯅꯨꯍꯦ꯫ ꯃꯤꯊꯤꯟꯒꯥꯏ ꯅꯪ ꯑꯩꯉꯣꯟꯗ ꯀꯜꯂꯛꯄꯗ ꯅꯁꯥꯗꯣ ꯂꯥꯏꯅꯥ ꯆꯦꯜꯂꯅꯤ꯫" ꯃꯆꯦꯗ ꯌꯦꯡꯂꯒ, "ꯊꯥꯏꯅ ꯆꯦꯗ ꯎꯁꯤꯜꯂꯛꯇꯕꯩ ꯑꯩꯅ ꯃꯤ ꯐꯨꯈꯤꯕ ꯃꯌꯥꯝ ꯀꯥꯎꯅꯔꯣꯏꯁꯦ꯫ ꯑꯁꯤ ꯃꯤꯊꯤꯟꯒꯥꯏꯁꯤꯅ ꯊꯤꯜꯂꯛꯄꯗ ꯁꯣꯛꯍꯜꯂꯅꯨ ꯅꯁꯥꯗꯣ꯫" ꯑꯦꯔꯣꯟꯅ, "ꯈꯪꯉꯤꯅꯦ, ꯃꯕꯨꯡ ꯁꯥꯗꯅ ꯅꯪꯅ ꯇꯧꯈꯤꯕ ꯃꯌꯥꯝꯗꯣ꯫ ꯆꯦꯒꯤ ꯃꯇꯥꯡꯗ ꯅꯪ ꯑꯣꯏꯖꯕ ꯐꯪꯈꯤꯕ ꯑꯃꯗꯤ ꯂꯩꯔꯝꯅꯤ, ꯅꯤꯡꯁꯤꯡꯉꯨ꯫" ꯍꯥꯏꯅ ꯍꯥꯏꯅ ꯆꯪꯁꯤꯜꯂꯛꯂꯒ ꯕꯦꯗ ꯃꯆꯤꯗ ꯐꯝꯊꯩ꯫ ꯊꯣꯏꯍꯦꯟꯕꯤꯅ ꯑꯃꯨꯛꯁꯨ, "ꯀꯩ ꯑꯦꯗꯚꯥꯟꯇꯦꯖ ꯐꯪꯈ꯭ꯔꯒꯦ?" ꯑꯦꯔꯣꯟꯅ ꯈꯧꯗꯦꯝꯃꯛꯏ꯫ "ꯇꯥꯝꯅꯥꯅ ꯆꯦꯗ ꯖꯦꯂꯁ ꯀꯥꯈꯤꯕꯩ ꯋꯥꯔꯤꯅꯤꯗ꯫ ꯍꯣꯁꯄꯤꯇꯥꯜꯗ ꯑꯩꯅ ꯌꯧꯔꯛꯄꯗ ꯇꯥꯝꯅꯥꯗꯨ ꯃꯄꯥꯟꯗꯅꯦ, ꯃꯃꯥꯏ ꯈꯨꯝꯃꯒ ꯃꯥꯂꯦꯝꯒꯤ ꯑꯋꯥꯕ ꯃꯌꯥꯝ ꯃꯀꯣꯛꯇ ꯍꯥꯞꯄ ꯐꯝꯃꯝꯃꯦ꯫ ꯅꯨꯄꯤ ꯑꯃ ꯂꯥꯛꯍꯧꯋꯤ ꯀꯥꯏꯅ꯫ ꯑꯩꯁꯨ ꯃꯥꯏ ꯃꯇꯧ ꯅꯨꯡꯉꯥꯏꯇꯗꯅ ꯀꯅꯥꯏ ꯅꯨꯄꯤꯅꯣ ꯈꯟꯅ ꯆꯩꯒꯦꯅ ꯆꯪꯉ ꯂꯩꯔꯝꯗ꯭ꯔꯦ꯫ ꯑꯗꯨꯀꯥꯟꯗ ꯆꯦ, ꯐꯤꯔꯦꯞꯄꯅ ꯀꯩ ꯍꯥꯏ ꯈꯪꯕ꯭ꯔꯥ?" ꯊꯣꯏꯍꯦꯟꯕꯤ ꯅꯣꯛꯂꯒ, "ꯀꯩ ꯍꯥꯏꯕ?" "ꯅꯥꯎꯄꯥꯁꯤꯅ ꯏꯆꯦꯅꯤ ꯀꯥꯏ ꯍꯥꯏꯗꯤ ꯑꯃꯗꯨꯅꯤꯌꯦ꯫ ꯃꯆꯦꯗꯕꯨ ꯑꯃꯗꯨꯅꯤ ꯀꯥꯏꯅ ꯐꯨꯅꯤꯡꯗ꯭ꯔꯣ? ꯄꯨꯔꯥ ꯀꯩ ꯀꯩ ꯄꯟ ꯌꯥꯗꯕ ꯃꯤꯒ ꯇꯥꯍꯟꯈ꯭ꯔꯤꯅꯤ꯫" ꯐꯤꯔꯦꯞꯄ ꯑꯃꯨꯛꯁꯨ, "ꯑꯗꯨꯗꯤ ꯑꯩꯅ ꯑꯃꯗꯨꯅꯤ ꯍꯥꯏꯕꯗ ꯅꯪꯅ ꯚꯥꯞ ꯈꯪꯇꯥ ꯇꯥꯕ ꯉꯝꯈꯤꯗꯨꯁꯨ ꯅꯪꯁꯨ ꯗꯤꯁꯔꯦꯁꯄꯦꯛ ꯇꯧꯕ ꯇꯥꯔꯦ꯫" "ꯌꯥꯔꯦ ꯄꯛꯇꯕ, ꯄꯨꯂꯤꯁꯇ ꯀꯥꯛꯁꯤꯜꯂꯨꯕꯩ ꯇꯣꯌꯣ ꯇꯧꯔ ꯊꯥꯗꯣꯔꯛꯏꯗꯣ꯫ ꯃꯤꯅ ꯀꯥꯛꯁꯤꯜꯂꯛꯑꯗꯤ ꯑꯩꯁꯨ ꯀꯥꯛ ꯇꯥꯕ ꯅꯠꯇ꯭ꯔꯣ?" "ꯍꯣꯏꯅꯦ, ꯀꯥꯛꯎꯕꯩ ꯄꯣꯞꯄꯒ ꯍꯜꯂꯛꯑꯦꯗꯅ꯫" ꯍꯥꯏꯔ ꯀꯔꯦꯝꯅꯅ ꯅꯣꯛꯁꯤꯟꯈꯤ꯫ ꯊꯣꯏꯍꯦꯟꯕꯤꯁꯨ ꯑꯅꯤꯗꯨꯒꯤ ꯋꯥꯔꯤꯗꯨꯗ ꯅꯣꯛꯏ꯫ ꯁ꯭ꯄꯨꯟꯗꯨꯅ ꯑꯦꯔꯣꯟꯗꯁꯨ ꯏꯟꯕꯤ꯫ ꯃꯧꯄ꯭ꯋꯥ ꯑꯅꯤꯃꯛꯇꯣ ꯑꯃꯗ ꯑꯃꯨꯛ, ꯑꯃꯗ ꯑꯃꯨꯛ ꯏꯜꯂꯤ꯫ ꯃꯥꯁꯨ ꯋꯥꯔꯤꯗ ꯌꯥꯎꯁꯤꯜꯂꯛꯏ꯫ "ꯁꯣꯄꯤꯡ ꯃꯐꯝ ꯑꯃꯗꯁꯨꯅꯦ, ꯇꯥꯝꯅꯥꯅ ꯑꯩꯒ ꯐꯤꯔꯦꯞꯄꯒ ꯎꯈꯤꯕꯒꯤ ꯐꯤꯔꯦꯞꯄꯅ ꯅꯨꯄꯤ ꯂꯥꯟꯅ ꯂꯧꯈ꯭ꯔꯅꯤꯅꯅꯦ, ꯑꯩ ꯍꯨꯟꯗꯣꯛꯑꯝꯃꯒ ꯅꯨꯄꯤ ꯊꯦꯝꯕ ꯆꯦꯟꯈ꯭ꯔꯤꯅꯤ꯫ ꯇꯥꯝꯅꯥꯁꯦ ꯑꯩꯅ ꯅꯣꯡꯃ ꯆꯦ ꯑꯃ ꯇꯥꯟꯅꯕꯒꯤꯅꯦ, ꯀꯣꯔꯠꯇ ꯆꯠꯄꯗ ꯊꯦꯡꯅꯈ꯭ꯔꯦ꯫ ꯑꯗꯨꯅ ꯑꯍꯥꯟꯕꯅꯤ ꯃꯥꯏ ꯃꯁꯛ ꯑꯁꯦꯡꯕ ꯑꯩꯅ ꯎꯈꯤꯕ꯫ ꯐꯤꯔꯦꯞꯄꯅ ꯂꯣꯟꯅ ꯃꯥꯏ ꯐꯣꯟꯗ ꯍꯥꯞꯄꯝꯕ ꯐꯣꯇꯣꯗꯨꯗꯤ ꯎꯈ꯭ꯔꯦ꯫ ꯑꯁꯦꯡꯕ ꯎꯕꯗ ꯃꯁꯛꯇꯣ ꯌꯥꯝ ꯅꯨꯡꯁꯤꯕꯒꯤ ꯑꯩꯁꯨ ꯃꯉꯣꯟꯗꯅꯦ ꯅꯣꯛꯐꯦꯠ ꯇꯧꯁꯤꯜꯂꯝꯃꯒ ꯌꯦꯡꯈ꯭ꯔꯦ꯫ ꯑꯩꯈꯣꯏꯒꯤ ꯑꯐꯤꯡꯕꯁꯤꯒ ꯌꯥꯝꯗꯤ ꯆꯥꯟꯅꯔꯔꯣꯏ꯫ ꯕ꯭ꯔꯦꯛꯐꯥꯁ ꯄꯤꯖꯕ ꯂꯣꯏꯈ꯭ꯔꯦ꯫ ꯃꯆꯦꯁꯨ ꯅꯣꯏ ꯉꯥꯏꯍꯥꯛ ꯐꯝꯃꯤꯟꯅꯔꯣ ꯍꯥꯏꯔꯝꯂꯒ ꯍꯧꯒꯠꯇꯨꯅ ꯊꯣꯛꯈ꯭ꯔꯦ꯫ ꯑꯅꯤꯗꯨ ꯋꯥꯔꯤ ꯃꯈꯥꯁꯨ ꯇꯧꯍꯧꯏ꯫ ꯅꯤꯉꯣꯜꯗꯒ ꯀꯩꯝ ꯍꯪꯉꯛꯇ꯭ꯔꯣ? ꯍꯪꯉꯛꯑꯝꯗꯧ ꯃꯥꯟꯗꯦꯅꯦ꯫ ꯑꯩꯅ ꯋꯥ ꯂꯣꯠꯄ ꯑꯃꯨꯛ ꯇꯥꯔꯝꯃꯅꯦꯕ꯫ ꯑꯁꯨꯛ ꯌꯥꯝ ꯋꯥꯔꯧ ꯆꯥꯎꯒꯜꯂꯤꯁꯦ ꯀꯃꯥꯏꯅ ꯇꯧꯕꯅꯣ ꯈꯪꯗꯦ꯫ ꯁꯤꯗꯅꯦ ꯑꯩꯅ ꯂꯨꯁꯤꯐꯔ ꯀꯧꯅꯤꯡꯉꯛꯏꯁꯦ꯫ ꯐꯝꯂꯤꯕ ꯑꯦꯔꯣꯟꯗ ꯌꯦꯡꯅ ꯌꯦꯡꯅ, ꯍꯌꯦꯡ ꯅꯣꯡ ꯐꯥꯗꯣꯛꯅꯦ ꯏꯃꯥꯟꯅꯕꯈꯩ ꯄꯨꯜꯂꯨꯕꯒꯤ ꯌꯨ ꯊꯛꯑ ꯍꯟꯖꯤꯜꯂꯛꯄꯒ ꯌꯥꯎꯔꯛꯑꯗꯤ ꯃꯥꯡꯒꯣꯜꯗ ꯑꯍꯤꯡ ꯂꯦꯛꯇꯧ ꯌꯥꯝ ꯃꯥꯜꯂꯦ꯫ ꯑꯩ ꯉꯁꯤꯗꯩ ꯌꯨ ꯊꯛꯑꯔꯣꯏ꯫ ꯑꯦꯔꯣꯟ ꯃꯃꯤꯠ ꯐꯩꯔꯞ ꯌꯦꯡꯉꯒ, ꯄꯣꯝꯃꯤꯕ ꯅꯃꯥꯏꯗꯨꯗ ꯊꯥꯖꯤꯜꯂꯛꯑꯗꯤ ꯄꯥꯛꯅꯤ ꯅꯪ꯫ ꯃꯥꯏ ꯑꯁꯨꯝꯕ ꯄꯛꯇꯕ ꯋꯥꯁꯦ ꯉꯥꯡꯅꯨ ꯍꯥꯏꯕꯅꯤ꯫ ꯅꯪ ꯑꯗꯥ ꯃꯣꯔꯥ ꯁꯦꯡꯗꯧꯔꯤ꯫ ꯑꯃꯨꯛꯁꯨ ꯃꯈꯥ ꯇꯥꯅ, ꯏꯟꯚꯦꯁꯇꯤꯒꯦꯁꯟ ꯄ꯭ꯔꯣꯁꯤꯖꯔ ꯂꯣꯏꯔꯦ ꯍꯥꯏꯕꯅꯤ꯫ ꯃꯈꯥ ꯇꯥꯕ ꯄꯥꯎ ꯀꯃꯥꯏꯅ ꯇꯧꯔꯒꯦ? ꯁꯧꯔꯥꯅ ꯑꯩꯈꯣꯏ ꯆꯦꯗ ꯍꯥꯏꯔꯛꯄꯗ ꯁꯤꯝꯗꯨ ꯕꯤꯍꯥꯔꯒꯤ ꯀꯔꯕꯥꯔ ꯇꯧꯕ ꯃꯌꯥꯡ ꯑꯃꯒꯤ ꯁꯤꯝ ꯑꯣꯏꯔꯝꯃꯤ꯫ ꯃꯨꯛꯇꯥꯁꯅꯥꯒ ꯊꯥꯏꯅ ꯕꯤꯖꯤꯅꯦꯁ ꯇꯧꯃꯤꯟꯅꯔꯝꯕ ꯃꯤꯁꯛ ꯑꯣꯏꯕ꯫ ꯑꯗꯨꯗ ꯁꯤꯝꯗꯣ ꯃꯥꯅ ꯑꯃꯨꯛ ꯄꯥꯏꯍꯧꯕ ꯑꯣꯏꯔ ꯃꯥꯜꯂꯦ꯫ ꯁꯤꯝꯗꯣ ꯍꯥꯞꯄ ꯐꯣꯟ ꯍꯨꯔꯥꯟꯈꯤꯕꯅꯤ ꯍꯥꯏꯅ ꯏꯟꯚꯦꯁꯇꯤꯒꯦꯁꯟ ꯔꯤꯄꯣꯔꯠꯇ ꯌꯥꯎꯏ꯫ ꯃꯣꯏ ꯃꯌꯨꯝꯗ ꯇꯠꯇꯅ ꯆꯪꯕ ꯃꯤꯈꯩ ꯃꯊꯪ ꯃꯊꯪ ꯀꯧꯈꯠꯂꯒ ꯏꯟꯇꯔꯣꯒꯦꯁꯟ ꯇꯧꯔꯛꯄꯗ ꯃꯂꯥꯌꯥ ꯂꯥꯛꯎ ꯌꯥꯗꯕ ꯑꯣꯏꯔ ꯃꯥꯜꯂꯦ꯫ ꯃꯌꯨꯝꯗ ꯆꯠꯂꯨꯕꯗ ꯃꯥ ꯄꯨꯂꯤꯁ ꯀꯤꯕꯒꯤ ꯂꯣꯠꯈ꯭ꯔ ꯃꯥꯜꯂꯦ꯫ ꯃꯥꯏ ꯀꯥꯗꯒꯤ ꯑꯩꯒꯤ ꯐꯣꯟ ꯁꯤꯝ ꯄꯨꯂꯞ ꯐꯪꯕ ꯉꯝꯃꯛꯈ꯭ꯔꯦ꯫ ꯃꯥꯅ ꯅꯍꯥꯟ ꯕ꯭ꯂꯦꯛꯃꯦꯜ ꯇꯧꯕꯗ ꯍꯥꯞꯄ VPN ꯑꯩꯒꯤ ꯐꯣꯟꯗ ꯍꯥꯞꯄ ꯌꯥꯗꯕꯒꯤ ꯇ꯭ꯔꯦꯛ ꯇꯧꯕ ꯉꯝꯈꯤꯕꯅꯤ꯫ ꯑꯦꯔꯣꯟꯅ, ꯇꯥꯝꯅꯗꯤ ꯈꯪꯗ꯭ꯔꯖꯥꯠꯂꯥ? ꯔꯁꯤꯌꯥꯅ ꯍꯥꯏꯔꯝꯕꯅꯤ꯫ ꯔꯁꯤꯌꯥꯗꯣ ꯄꯥꯎ ꯃꯆꯥ ꯑꯃ ꯂꯩꯕꯒ ꯍꯦꯛꯇ ꯇꯝꯃꯛꯄꯅꯤ꯫ ꯑꯩ ꯅꯨꯄꯤꯗ ꯄꯥꯝꯁꯤꯜꯂꯛꯄ ꯑꯃꯨꯛ ꯑꯣꯏꯔꯝꯗꯅꯕ꯫ ꯑꯁ! ꯅꯪꯒꯤ ꯇꯥꯝꯅꯥꯅ ꯄ꯭ꯔꯤꯊꯤꯕꯤꯁꯤꯗ ꯈ꯭ꯋꯥꯏꯗꯩ ꯐꯖꯕꯤ ꯅꯠꯇꯤꯌꯦ꯫ ꯈ꯭ꯋꯥꯏꯗꯩ ꯐꯖꯕꯤ ꯑꯉꯥꯡ ꯑꯃꯁꯨ ꯂꯩ, ꯅꯪ ꯀꯩ ꯈꯪꯗꯅ? ꯍꯥꯏꯔꯒ ꯅꯣꯛꯐꯦꯠꯀ ꯇꯧꯈ꯭ꯔꯤ ꯄꯣꯠꯅꯤ꯫ ꯃꯈꯥ ꯇꯥꯅ ꯑꯃꯨꯛꯁꯨ, ꯅꯝꯕꯔ ꯂꯧꯔꯛꯎꯔꯣ ꯅꯤꯉꯣꯜꯗꯒꯤ? ꯐꯤꯔꯦꯞꯄ ꯊꯕꯛ ꯑꯃ ꯇꯧꯕꯗ ꯉꯥꯏꯍꯥꯛꯀꯤ ꯍꯣꯏ ꯍꯥꯏꯅ ꯋꯥꯈꯜ ꯈꯟꯊꯗ ꯇꯧꯗꯦ꯫ ꯃꯇꯥꯡꯁꯤꯗ ꯃꯥꯁꯨ ꯄꯤꯁꯨꯝ ꯈꯤꯇꯪ ꯅꯛꯁꯤꯟꯅꯔꯛꯈ꯭ꯔꯒ ꯍꯥꯏꯔꯛꯏ꯫ ꯂꯧꯒꯦꯗꯤ ꯅꯍꯥꯟꯅ ꯅꯉꯣꯟꯗꯩ ꯍꯥꯏꯔꯛꯑꯅꯤ꯫ ꯆꯠꯂꯒ ꯃꯁꯥꯗꯩ ꯂꯧꯒꯦꯅ ꯈꯟꯕꯅꯤ꯫ ꯍꯧꯒꯠꯂ ꯆꯠꯊꯣꯛꯄ ꯉꯝꯃꯀꯥꯟꯗ ꯃꯅꯥꯛ ꯆꯠꯀꯦ꯫ ꯋꯥꯔꯧꯕꯅ ꯄꯤꯛ ꯊꯜꯂ ꯂꯩꯔꯝꯃꯅꯤ, ꯋꯥꯔꯧ ꯆꯥꯎꯕꯤꯅꯤ꯫ ꯑꯩꯒꯤ ꯈꯣꯟꯖꯦꯜ ꯑꯃ ꯇꯥꯕꯗ ꯄꯥꯈꯠꯅꯁꯨ ꯀꯞꯈꯤꯅꯤ꯫ ꯃꯥꯅ ꯀꯞꯄꯒꯤ ꯈꯣꯟꯖꯦꯜꯅ ꯑꯃꯨꯛ ꯑꯩꯅ ꯍꯤꯞꯇꯨꯅ ꯂꯩꯕꯁꯨ ꯉꯝꯃꯣꯏ꯫ ꯃꯅꯥꯛ ꯆꯦꯟꯅꯤꯡꯉꯛꯀꯅꯤ꯫ ꯃꯥꯒꯤ ꯋꯥꯔꯧꯕꯒꯤ ꯄꯤꯔꯥꯡꯁꯨ ꯏꯈꯨꯠꯃꯛꯅ ꯇꯩꯊꯣꯛꯂꯨꯒꯦ꯫ ꯃꯥꯕꯨ ꯑꯩꯅ ꯊꯦꯝꯂꯨꯒꯅꯤ꯫" ꯍꯥꯏꯔꯒ ꯐꯤꯔꯦꯞꯄ ꯇꯥꯝꯅꯥꯕꯨ ꯃꯥꯒꯤ ꯃꯤꯠꯃꯥꯡꯗ ꯋꯥꯈꯜꯅ ꯆꯤꯡꯁꯤꯜꯂꯛꯇꯨꯅ ꯊꯝꯂꯒ ꯅꯨꯡꯁꯤꯅ ꯌꯦꯡꯈꯤ ꯃꯥꯜꯂꯦ꯫ ꯆꯤꯝꯕꯥꯜ ꯂꯦꯡꯈꯤꯗꯁꯨ ꯁꯣꯟꯈꯤ ꯃꯥꯜꯂꯦ꯫ "ꯋꯥꯔꯧ ꯆꯥꯎꯕꯤ, ꯑꯩꯕꯨ ꯋꯥꯔꯧꯔꯝꯒꯅꯨ꯫ ꯑꯩ ꯊꯨꯅ ꯅꯥꯕ ꯐꯗꯣꯏꯅꯤ꯫ ꯅꯪꯒꯤ ꯅꯥꯛꯇ ꯂꯥꯛꯑꯒ ꯏꯊꯥ ꯅꯨꯡꯁꯤꯗ ꯄꯦꯟꯅ ꯅꯪꯕꯨ ꯀꯞꯍꯟꯒꯅꯤ꯫ ꯅꯪꯅ ꯀꯞꯄꯁꯨ ꯑꯩꯅ ꯅꯨꯡꯁꯤꯅ ꯊꯦꯝꯒꯅꯤ꯫" ꯅꯣꯡꯃ ꯅꯣꯡꯃꯁꯨ ꯍꯧꯈꯤ꯫ ꯑꯅꯤꯃꯛꯇꯨ ꯎꯅꯗꯕ, ꯄꯥꯎ ꯐꯥꯎꯅꯗꯕ ꯊꯥ ꯑꯃ ꯐꯥꯖꯤꯜꯂꯛꯀꯗꯕ ꯅꯨꯃꯤꯠ 5ꯅꯤ ꯈꯛꯇꯃꯛ ꯉꯥꯏꯁꯤꯜꯂꯛꯂꯦ꯫ ꯃꯉꯥꯎ ꯊꯤꯕ ꯑꯗꯨꯅꯁꯨ ꯃꯥꯕꯨ ꯅꯤꯡꯁꯤꯡꯗꯨꯅ ꯀꯝꯗꯧꯔꯤ ꯍꯥꯏꯕ ꯇꯦꯛꯁ ꯑꯃꯗꯤ ꯋꯥꯅ ꯉꯥꯏꯖꯕꯅꯤ꯫ ꯑꯗꯨꯕꯨ ꯃꯥꯅ ꯑꯦꯔꯣꯟꯗ ꯄꯤꯈꯤꯕ ꯄꯥꯎꯈꯨꯝꯅ ꯁꯣꯏꯗꯅꯃꯛ ꯋꯥꯔꯧꯔꯝꯂꯅꯤ ꯍꯥꯏꯅ ꯇꯥꯝꯅꯥ ꯃꯁꯥꯅ ꯃꯁꯥ ꯂꯥꯜꯍꯟꯈ꯭ꯔꯦ꯫ ꯃꯥꯒꯤꯗꯃꯛ ꯊꯋꯥꯏ ꯊꯥꯗꯣꯛꯈꯤꯕ ꯃꯤꯁꯛ ꯑꯃꯗ ꯋꯥꯔꯧꯗꯨꯅ ꯁꯤꯝ ꯊꯨꯗꯦꯛꯂꯨꯕ ꯍꯧꯖꯤꯛꯇ ꯄꯥꯝꯃꯨꯔꯛꯂꯦ꯫ ꯅꯨꯡꯁꯤꯕꯅ ꯑꯉꯥꯡꯒꯤ ꯋꯥꯈꯜꯁꯨ ꯇꯥꯍꯟꯕꯤꯈ꯭ꯔꯦ꯫ ꯉꯁꯤꯁꯨ ꯑꯣꯐꯤꯁꯇ ꯂꯩꯔꯤ꯫ ꯕꯣꯔꯤꯁꯀꯤ ꯃꯅꯥꯛꯇ ꯍꯣꯁꯄꯤꯇꯥꯜ ꯆꯠꯀꯗꯕꯅ ꯉꯟꯅꯞ ꯂꯣꯏꯁꯤꯜꯂꯤ ꯉꯁꯤꯗꯤ꯫ "ꯑꯝꯇ ꯆꯪꯉꯛꯀꯦ, ꯑꯣꯅꯔꯦꯕꯜ ꯃꯦꯗꯥꯝ ꯖꯖ꯫" ꯌꯦꯡꯊꯣꯛꯂꯨꯏ꯫ ꯅꯣꯡꯊꯥꯡ ꯅꯣꯛꯃꯤ ꯅꯣꯛꯃꯤ ꯆꯪꯁꯤꯜꯂꯛꯄꯗꯨꯗ ꯇꯥꯝꯅꯥꯁꯨ ꯃꯥꯏꯊꯣꯡ ꯁꯦꯝꯂꯒ ꯅꯣꯛꯐꯦꯠ ꯇꯧꯁꯤꯜꯂꯤ꯫ ꯅꯣꯡꯊꯥꯡ ꯇꯥꯝꯅꯥꯗ ꯌꯦꯡꯂꯒ, "ꯀꯩꯗꯧꯔꯒꯦ? ꯇꯨꯝꯕ ꯌꯥꯗꯕ ꯑꯃꯨꯛ ꯇꯧꯔꯕꯣ?" ꯇꯥꯝꯅꯥ ꯅꯣꯛꯐꯦꯠ ꯇꯧꯏ꯫ "ꯀꯩꯁꯨ ꯇꯧꯗꯤꯌꯦ꯫ ꯁꯣꯝꯗ ꯍꯥꯏꯖꯤꯜꯂꯛꯏꯁꯦ ꯀꯩ ꯂꯩꯔꯒꯦ?" "ꯁꯨꯕꯥꯁꯀꯤ ꯃꯆꯥꯒꯤ ꯁꯣꯁꯇꯤ ꯕꯥꯔꯇꯣꯟ ꯈꯨꯊꯥꯡ ꯇꯧꯔꯛꯏ, ꯅꯪꯒꯤꯁꯨ ꯄꯨꯂꯞꯅ ꯑꯩꯉꯣꯟꯗ꯫" ꯍꯥꯏꯗꯨꯅ ꯕꯥꯔꯇꯣꯟꯗꯣ ꯇꯥꯝꯅꯥꯒꯤ ꯇꯦꯕꯜ ꯃꯊꯛꯇꯨꯗ ꯊꯝꯃꯤ꯫ ꯇꯥꯝꯅꯥꯅ, "ꯁꯣꯁꯇꯤ, ꯅꯪ ꯆꯠꯀꯗ꯭ꯔꯣ? ꯑꯩꯒꯤꯁꯨ ꯈꯔ ꯄꯥꯏꯈ꯭ꯔꯒꯦꯔꯥ?" "ꯉꯥꯛ ꯆꯠꯂꯨꯁꯤꯗꯅ, ꯇꯜꯂꯕꯣ?" "ꯅꯪꯅ ꯈꯔ ꯄꯤꯕꯤꯔꯝꯃꯣ꯫ ꯆꯠꯄ ꯇꯜꯂꯁꯨ ꯑꯇꯣꯞꯄ ꯆꯠꯀꯗꯕ ꯑꯝꯗ ꯈꯨꯊꯥꯡ ꯇꯧꯈ꯭ꯔꯣ꯫ ꯑꯩ ꯐꯔꯛ ꯇꯥꯗꯧꯕ ꯃꯥꯜꯂꯦ, ꯊꯕꯛ ꯑꯃ ꯂꯩꯔꯦ꯫" ꯁꯤ ꯍꯥꯏꯅ ꯕꯦꯒꯇꯒꯤ 500 ꯆꯠꯄꯤ ꯑꯅꯤ ꯂꯧꯊꯣꯛꯇꯨꯅ ꯄꯤ꯫ ꯅꯣꯡꯊꯥꯡꯁꯨ ꯂꯧꯁꯤꯜꯂꯦ꯫ ꯀꯨꯏꯅ ꯃꯅꯥꯛꯇ ꯂꯩꯔꯝꯗ ꯊꯣꯛꯈ꯭ꯔꯦ꯫ ꯈꯔ ꯉꯜꯂꯞꯅ ꯊꯣꯔꯛꯂꯒ ꯕꯣꯔꯤꯁꯀꯤ ꯅꯥꯛꯇ ꯍꯥꯏꯖꯤꯜꯂꯛꯏ꯫ ꯃꯅꯤꯁꯪꯗꯤ ꯒꯥꯔꯤ ꯃꯅꯥꯛꯇ ꯂꯩꯔꯝꯂꯅꯤ꯫ ꯃꯅꯤꯁꯪ ꯌꯥꯎꯔꯒ ꯆꯪꯉꯛꯇꯦ꯫ ꯀꯦꯕꯤꯟꯗꯨꯗ ꯑꯅꯤꯗ ꯋꯥꯔꯤ ꯁꯥꯟꯅꯩ꯫ ꯇꯥꯝꯅꯥꯅ ꯃꯁꯥ ꯍꯩꯅꯤꯡꯗ ꯍꯔꯥꯎꯗ ꯏꯄꯠ ꯄꯠꯅ ꯎꯔꯛꯄꯗ ꯂꯥꯏꯅꯥ ꯈꯔ ꯈꯔ ꯈꯪꯕ ꯕꯣꯔꯤꯁꯁꯨ ꯅꯨꯡꯁꯥ ꯊꯤꯔꯤ꯫ ꯃꯣꯔꯅꯤꯡꯗ ꯌꯣꯒ ꯇꯧꯕꯁꯨ ꯀꯥꯟꯅꯕꯅꯤ ꯇꯥꯝꯅꯥ, ꯋꯥꯈꯜꯁꯨ ꯄꯣꯊꯥꯍꯟꯕꯅꯤ꯫ ꯅꯪꯅ ꯇꯨꯝꯕ ꯌꯥꯗ꯭ꯔꯦꯅ ꯇꯦꯕ꯭ꯂꯦꯠ ꯁꯨꯝ ꯁꯤꯖꯤꯟꯅꯔꯗꯤ ꯁꯥꯏꯠ ꯏꯐꯦꯛ ꯂꯥꯛꯀꯅꯤ꯫ ꯇꯦꯕ꯭ꯂꯦꯠ ꯆꯥꯔꯐꯥꯎ ꯄꯣꯊꯥꯕ ꯉꯝꯃꯛꯇꯕ ꯌꯥꯎꯔꯛꯏ꯫ ꯈꯪꯗꯦ ꯕꯣꯔꯤꯁ, ꯃꯤ ꯈ꯭ꯋꯥꯏꯒ ꯑꯩꯒꯤ ꯂꯥꯏꯕꯛ ꯀꯌꯥ ꯃꯥꯟꯅꯗ꯭ꯔꯕ꯭ꯔꯥ? ꯃꯤꯁꯨ ꯁꯨꯃꯥꯏꯅ ꯂꯣꯏꯅ ꯃꯩꯁꯥ ꯂꯥꯡꯕ ꯖꯥꯠꯂꯥ? ꯑꯩ ꯇꯁꯦꯡꯅ ꯋꯥꯈꯜ ꯁꯥꯟꯇꯤꯗ ꯀꯅꯥꯁꯨ ꯅꯤꯡꯁꯤꯡꯗꯅ ꯍꯤꯡꯅꯤꯡꯉꯛꯏ꯫ ꯇꯥꯝꯅꯥ, ꯃꯤ ꯈꯨꯗꯤꯡꯃꯛ ꯂꯣꯏꯅ ꯋꯥꯅꯔꯤꯅꯤ꯫ ꯅꯪ ꯈꯛꯀꯤ ꯂꯥꯏꯕꯛ ꯅꯠꯇꯦ꯫ ꯄꯨꯟꯁꯤ ꯍꯥꯏꯁꯦ ꯁꯤꯅꯤꯅꯦ꯫ ꯋꯥ ꯑꯃꯃꯨꯛ ꯍꯣꯡꯉꯛꯏ꯫ ꯃꯥ ꯁꯤꯗ ꯂꯥꯛꯀꯅꯤ, ꯗꯤꯅꯔ ꯑꯥꯎꯠꯁꯥꯏꯗꯇ ꯇꯧꯒꯗꯕꯅꯤ꯫ ꯅꯪꯒ ꯁꯛ ꯈꯪꯅꯒꯦꯅ ꯍꯥꯏꯕꯅꯤ꯫ ꯃꯥꯒ ꯊꯦꯡꯅꯔꯍꯜꯂꯣ꯫ ꯗꯤꯅꯔ ꯏꯟꯚꯥꯏꯠ ꯇꯧꯁꯤ ꯍꯥꯏꯕꯅꯤ꯫ ꯅꯪꯅ ꯆꯥꯕ ꯊꯛꯄ ꯌꯥꯗꯕꯗꯨꯗ ꯑꯩꯅ ꯅꯪ ꯌꯥꯔꯣꯏ ꯍꯥꯏꯅ ꯀꯟꯊꯣꯛꯄꯅꯤ꯫ ꯅꯣꯡꯃ ꯑꯩꯅ ꯄꯨꯟꯅ ꯆꯥꯁꯦ ꯗꯤꯅꯔꯗꯤ꯫ ꯍꯥꯟꯅ ꯃꯃꯥꯡꯗ ꯁꯛꯄꯨꯗꯤ ꯈꯪꯉꯤ, ꯃꯥꯅꯁꯨ ꯑꯩ ꯈꯪꯉꯝꯅꯤ꯫ ꯀꯧꯅ ꯉꯥꯡꯅꯕ ꯍꯥꯏꯗꯨꯗꯤ ꯑꯃꯨꯛꯇ ꯇꯧꯗ꯭ꯔꯤ꯫ ꯇꯥꯟꯖꯥꯗꯨꯗ ꯃꯅꯤꯁꯪꯒꯤ ꯀꯣꯜ ꯂꯥꯛꯏ꯫ ꯇꯥꯝꯅꯥꯁꯨ ꯋꯥꯔꯤ ꯃꯔꯛ ꯊꯠꯇꯨꯅ ꯄꯥꯏꯈꯠꯂꯤ꯫ ꯀꯀꯥ, ꯉꯥꯛꯇꯪ ꯉꯥꯏꯔꯁꯦ꯫ ꯑꯩ ꯕꯣꯔꯤꯁꯀꯤ ꯐꯤꯌꯣꯟꯁꯤꯗꯣ ꯂꯝꯕꯤꯗ ꯂꯥꯛꯏ ꯍꯥꯏꯌꯦ, ꯎꯅꯔꯝꯈꯤꯒꯦ꯫ ꯊꯣꯡꯖꯤꯜ ꯌꯧꯔꯛꯇꯨꯅ ꯃꯅꯤꯁꯪꯗꯤ, "ꯃꯦꯗꯥꯝ, ꯑꯃꯨꯛꯇ ꯆꯪꯖꯔꯛꯀꯦ꯫" ꯇꯥꯝꯅꯥ ꯀꯣꯜ ꯀꯛꯂꯒ ꯃꯅꯤꯁꯪꯗ ꯑꯣꯟꯈꯠꯂꯤꯉꯩ ꯃꯅꯤꯁꯪꯅ ꯇꯍꯥ ꯇꯍꯥ ꯁꯣꯗꯨ ꯇꯥꯝꯅꯥꯗ ꯁꯤꯟꯅꯩ꯫ "ꯃꯦꯗꯥꯝ, ꯏꯅꯦꯝꯄꯣꯛꯇꯨ ꯂꯩꯇ꯭ꯔꯦ ꯍꯥꯏꯗꯅ ꯅꯨꯄꯤꯅ ꯀꯣꯜ ꯇꯧꯔꯛꯑꯝꯃꯤ꯫ ꯑꯩ ꯉꯥꯛꯇꯪ ꯆꯠꯇꯕ ꯌꯥꯗ꯭ꯔꯦ꯫" ꯇꯥꯝꯅꯥ ꯁꯣꯗꯨ ꯂꯧꯔꯒ, "ꯍꯣꯏ ꯀꯀꯥ꯫" ꯃꯅꯤꯁꯪ ꯊꯣꯛꯈ꯭ꯔꯦ꯫ ꯑꯍꯜ ꯑꯗꯨꯅ ꯀꯨꯏꯔꯦ, ꯆꯍꯤ 100 ꯍꯦꯟꯅ ꯄꯨꯟꯁꯤꯗꯨꯅ ꯂꯩꯔꯕꯅꯤ꯫ ꯀꯝꯗꯧꯅ ꯀꯃꯥꯏꯅ ꯇꯧꯔꯒ ꯂꯩꯇ꯭ꯔꯤꯅꯣ ꯍꯪꯅꯤꯡꯉꯥꯏ ꯃꯔꯝꯁꯨ ꯑꯣꯏꯗꯕꯅ ꯍꯪꯖꯤꯜꯂꯨꯗ꯭ꯔꯦ꯫ ꯃꯅꯤꯁꯪ ꯊꯣꯛꯈꯤꯕꯒ ꯊꯣꯏꯍꯦꯟꯕꯤꯁꯨ ꯊꯣꯡꯗ ꯀꯣꯛ ꯀꯣꯛ ꯊꯤꯜꯂꯒ, "ꯑꯝꯇ ꯆꯪꯉꯛꯀꯦ꯫" ꯁꯤ ꯍꯥꯏꯗꯨꯅ ꯅꯣꯛꯃꯤ ꯅꯣꯛꯃꯤ ꯆꯪꯉꯛꯏ꯫ ꯕꯣꯔꯤꯁꯁꯨ ꯅꯣꯛꯐꯦꯠ ꯇꯧꯈꯤ꯫ ꯇꯥꯝꯅꯥꯒꯤ ꯃꯃꯥꯡꯗ ꯏꯀꯥꯏꯔꯞ ꯑꯃꯨꯛꯁꯨ ꯐꯠ ꯍꯟꯖꯤꯟꯈꯤ ꯃꯥꯜꯂꯦ꯫ ꯇꯥꯝꯅꯥꯗꯤ ꯊꯣꯏꯍꯦꯟꯕꯤꯕꯨ ꯎꯕꯗ ꯈꯤꯇꯪꯁꯨ ꯏꯀꯥꯏꯕ ꯄꯣꯛꯈꯤ ꯃꯥꯜꯂꯦ꯫ ꯅꯣꯛꯇ ꯌꯥꯗ ꯑꯁꯦꯝꯕ ꯃꯤꯅꯣꯛ ꯑꯃ ꯅꯝꯐꯨꯗ ꯅꯣꯛꯐꯦꯠꯇꯤ ꯇꯧꯁꯤꯜꯂꯤ꯫ ꯊꯣꯏꯍꯦꯟꯕꯤꯁꯨ ꯇꯥꯝꯅꯥꯗ ꯅꯣꯛꯐꯦꯠ ꯌꯦꯡꯂꯒ ꯃꯈꯨꯠ ꯇꯤꯡꯊꯣꯛꯏ꯫ "ꯇꯥꯝꯅꯥ, ꯑꯩ ꯁꯣꯝꯕꯨ ꯍꯥꯟꯅꯅ ꯃꯨꯟꯅ ꯈꯪꯈ꯭ꯔꯦ꯫ ꯕꯣꯔꯤꯁꯅ ꯅꯪ ꯂꯥꯛꯀꯅꯤ ꯍꯥꯏꯕꯒꯤ ꯑꯩꯅ ꯁꯛ ꯈꯪꯅꯒꯦ ꯈꯥꯝꯃꯝꯃꯨꯅ ꯍꯥꯏꯈꯤꯕꯅꯤ꯫" ꯇꯥꯝꯅꯥꯁꯨ ꯅꯥꯀꯟ ꯐꯝꯊꯔꯛꯂꯒ ꯃꯉꯣꯟꯗ ꯈꯨꯠ ꯁꯤꯟꯅꯔꯛꯂꯤꯕꯤ ꯅꯨꯄꯤꯗꯨꯒꯤ ꯃꯈꯨꯠꯇꯨꯗ ꯁꯣꯛꯂꯒ ꯍꯦꯟꯁꯦꯛ ꯇꯧꯅꯩ꯫ ꯑꯩꯁꯨ ꯁꯣꯝꯕꯨ ꯍꯥꯟꯅ ꯈꯪꯖꯔꯦ꯫ ꯁꯨꯃꯥꯏꯅ ꯊꯦꯡꯅꯔꯒ ꯋꯥꯔꯤ ꯁꯥꯕꯗꯤ ꯉꯁꯤꯅ ꯑꯍꯥꯟꯕꯅꯤ꯫ ꯗꯤꯟꯅꯔꯁꯦ ꯄꯨꯟꯅ ꯆꯥꯃꯤꯟꯅꯕꯗꯤ ꯌꯥꯔꯗꯤ ꯅꯨꯡꯉꯥꯏꯗꯧꯕ꯫ ꯅꯣꯡꯃ ꯃꯇꯥꯡ ꯆꯥꯕꯗ ꯄꯨꯜꯂꯁꯦ꯫ ꯉꯁꯤꯗꯤ ꯅꯕꯥꯅꯤ ꯑꯦꯟꯖꯣꯏ ꯇꯧꯔꯨꯔꯣ꯫" ꯊꯣꯏꯍꯦꯟꯕꯤꯁꯨ ꯇꯥꯝꯅꯥꯁꯤ ꯅꯨꯡꯁꯤꯕꯒꯤ ꯃꯃꯤꯠ ꯑꯅꯤꯗꯨꯅ ꯏꯃꯣꯟ ꯃꯣꯟꯅ ꯁꯨꯝ ꯌꯦꯡꯉꯤ꯫ ꯃꯤꯠꯌꯦꯡꯗꯨ ꯇꯥꯝꯅꯥꯁꯨ ꯀꯌꯥ ꯍꯩꯅꯗ꯭ꯔꯦ꯫ ꯏꯀꯥꯏꯖꯔꯤꯔꯥ ꯍꯪꯒꯣꯏꯔꯤꯔꯥ ꯑꯃꯗꯤ ꯇꯧꯔꯦ꯫ ꯃꯉꯥꯎ ꯊꯤꯕ ꯃꯧꯄ꯭ꯋꯥꯅ ꯄꯥꯝꯖꯅ ꯈꯟꯈ꯭ꯔꯕꯤ ꯑꯁꯦ ꯃꯥꯅꯁꯨ ꯄꯥꯝꯖꯔꯨꯔ ꯃꯥꯜꯂꯦ꯫ ꯀꯨꯞꯊꯅ ꯃꯨꯟꯅ ꯇꯥꯝꯅꯥꯕꯨ ꯌꯦꯡꯈꯤ ꯃꯥꯜꯂꯦ꯫ ꯅꯠꯇ꯭ꯔꯒ ꯍꯣꯔꯦꯟ ꯍꯜꯂꯒ ꯃꯧꯄ꯭ꯋꯥꯗ ꯇꯥꯝꯅꯥꯒꯤ ꯏꯪ ꯇꯞꯄ ꯐꯖꯕ ꯈꯨꯗꯤꯡꯃꯛ ꯑꯃꯃꯝꯇ ꯂꯤꯗꯨꯅ ꯂꯛꯅꯔꯨꯒꯦ ꯈꯟꯕꯁꯨ ꯑꯣꯏꯔꯝꯕ ꯌꯥꯏ꯫ "ꯇꯨꯝꯕ ꯆꯥꯕ ꯆꯥꯡ ꯅꯥꯏꯗ꯭ꯔꯕ꯭ꯔꯥ? ꯗꯥꯔꯛ ꯁꯥꯔꯀꯜ ꯂꯩꯔꯦ꯫" ꯕꯣꯔꯤꯁꯅ, "ꯑꯩꯅꯁꯨ ꯑꯍꯦꯟꯕ ꯋꯥꯈꯜ ꯈꯟꯒꯅꯨꯅ ꯍꯥꯏꯕꯅꯤ꯫ ꯕꯣꯏꯐ꯭ꯔꯦꯟꯅꯒ ꯑꯝꯇ ꯊꯦꯝꯗ꯭ꯔꯕꯣ?" ꯋꯥꯍꯩꯗꯨꯃꯗꯤ ꯑꯥꯔꯊ꯭ꯔ ꯂꯩꯃꯜꯂꯤ꯫ ꯏꯀꯥꯏꯁꯤꯔꯥ ꯈꯤꯇꯪꯁꯨ ꯍꯥꯏꯅ ꯈꯟꯈꯤ ꯃꯥꯜꯂꯦ꯫ ꯇꯥꯝꯅꯥꯁꯨ ꯏꯆꯝ ꯆꯝꯊꯣꯛꯇꯨꯅ ꯃꯈꯣꯏ ꯑꯅꯤꯒꯤ ꯔꯤꯂꯦꯁꯟꯁꯤꯞ ꯈꯪꯂꯝꯃꯣꯏ ꯍꯥꯏꯕꯒꯤ ꯃꯑꯣꯡꯗ ꯅꯣꯛꯅꯤꯡꯗ ꯅꯣꯛꯈꯤ ꯃꯥꯜꯂꯦ꯫ "ꯕ꯭ꯔꯦꯛ ꯑꯞ ꯇꯧꯕꯒ ꯃꯥꯟꯅꯈ꯭ꯔꯦ꯫" "ꯀꯩꯒꯤ?" ꯏꯄꯦꯟ ꯄꯦꯟꯊꯣꯛꯄ ꯈꯣꯟꯐꯝꯗ ꯏꯪꯅ ꯈꯨꯝꯃꯤ꯫ "ꯄꯥꯎ ꯐꯥꯎꯅꯈꯤꯗ꯭ꯔꯦ꯫ ꯑꯩꯒ ꯃꯥꯒꯒꯤ ꯃꯔꯛꯇ ꯃꯥꯒꯤꯁꯨ ꯑꯩꯒꯤꯁꯨ ꯑꯁꯣꯏꯕ ꯈꯔ ꯂꯩꯈ꯭ꯔꯦ꯫ ꯁꯤꯅ ꯂꯥꯞꯊꯣꯛꯅꯈ꯭ꯔꯦ꯫ ꯊꯥ ꯑꯃ ꯐꯥꯔꯛꯀꯗꯧꯔꯦ ꯄꯥꯎ ꯐꯥꯎꯅꯗꯕ꯫ ꯁꯤꯗꯤ ꯕ꯭ꯔꯦꯛ ꯑꯞꯀ ꯆꯞ ꯃꯥꯟꯅꯔꯦꯗꯅ꯫" ꯋꯥꯍꯩ ꯈꯔꯁꯤ ꯍꯥꯏꯗꯣꯛꯂꯨꯔꯒ ꯏꯀꯥꯏꯕꯁꯨ ꯐꯥꯎꯔꯛꯏ꯫ ꯄꯦꯟꯗꯅ ꯅꯨꯡꯉꯥꯏꯇꯅ ꯂꯣꯠꯁꯤꯜꯂꯒ ꯊꯝꯕ ꯋꯥꯔꯤ ꯀꯅꯥꯒꯨꯝꯕ ꯃꯤꯑꯣꯏ ꯑꯃꯅ ꯈꯪꯍꯧꯗ ꯍꯪꯂꯛꯂꯕ ꯑꯁꯤꯗꯗꯤ ꯁꯠ ꯍꯦꯛꯇ ꯍꯥꯏꯔꯨꯕꯅꯤ, ꯃꯆꯤꯟ ꯌꯥꯡꯂꯨꯔꯦ꯫ ꯋꯥꯔꯤ ꯁꯝꯖꯤꯜꯂꯒ, "ꯑꯩꯁꯨ ꯌꯧꯈ꯭ꯔꯒꯦ, ꯅꯣꯡꯃ ꯑꯃꯨꯛ ꯐꯖꯅ ꯊꯦꯡꯅꯔꯁꯦ, ꯆꯠꯂꯨꯈꯤꯒꯦ꯫" ꯍꯥꯏꯔꯝꯗꯨꯅ ꯇꯞꯅ ꯍꯧꯒꯠꯈ꯭ꯔꯦ ꯇꯥꯝꯅ꯫ ꯑꯅꯤꯗꯨꯗꯤ ꯃꯆꯤ ꯂꯦꯡꯗ꯭ꯔꯤ, ꯍꯣꯏ ꯍꯥꯏꯅꯗꯤ ꯈꯨꯝꯍꯧꯏ꯫ ꯇꯥꯝꯅ ꯊꯣꯛꯈ꯭ꯔꯕ ꯃꯇꯨꯡ ꯕꯣꯔꯤꯁꯅ ꯃꯔꯨꯞꯇꯨꯒꯤ ꯃꯤꯆꯪ ꯆꯪꯂꯤꯕ ꯍꯥꯏꯗꯨ ꯑꯣꯏꯔ ꯃꯥꯜꯂꯦ꯫ "ꯐꯤꯔꯦꯞꯄꯗꯨꯕꯨ ꯇꯥꯝꯅꯥꯗ ꯄꯥꯎ ꯑꯝꯇ ꯍꯥꯏꯗ ꯃꯥꯜꯂꯦ꯫ ꯍꯧꯖꯤꯛꯐꯥꯎ ꯃꯁꯥ ꯀꯩꯝꯇ ꯀꯟꯈꯠꯇ꯭ꯔꯤꯕꯣ?" "ꯀꯜꯂꯕꯅꯦ꯫ ꯃꯄꯥꯟ ꯊꯣꯛꯄꯗꯤ ꯄꯥꯕꯨꯡꯅ ꯊꯤꯡꯉꯤ꯫ ꯍꯥꯟꯅ ꯁꯣꯛꯄ ꯃꯐꯝꯗꯣ ꯑꯃꯨꯛꯀ ꯁꯣꯛꯆꯤꯟꯕꯒꯤ ꯐꯕ ꯈꯔ ꯇꯞꯈ꯭ꯔꯦ꯫ ꯊꯤꯡꯗ꯭ꯔꯗꯤ ꯃꯥꯅ ꯊꯣꯛꯄꯅꯤ ꯇꯧꯔꯛꯇꯣꯏꯁꯦ꯫ ꯍꯥꯟꯅꯗꯩ ꯐꯕ ꯌꯥꯔꯝꯅꯤꯗ꯫ ꯃꯥꯅ ꯃꯨꯚꯃꯦꯟ ꯐꯣꯔꯁꯇ ꯇꯣꯏꯅ ꯁꯤꯖꯤꯟꯅꯕꯒꯤꯅꯦ ꯀꯨꯏꯅ ꯆꯪꯈꯤꯕꯅꯤ ꯍꯥꯏꯅ ꯗꯣꯛꯇꯔꯅ ꯇꯝꯃꯤ꯫ ꯉꯁꯥꯏꯁꯨ ꯂꯥꯎꯅꯍꯧꯕꯅꯤ꯫ ꯑꯃꯅ ꯌꯨꯝꯗ ꯂꯩꯅꯤꯡꯗꯕ, ꯑꯃꯅ ꯃꯄꯥꯟ ꯊꯣꯛꯄ ꯌꯥꯔꯣꯏ ꯍꯥꯏꯅ ꯈꯥꯝꯕ꯫ ꯇꯥꯝꯅꯥꯗꯤ ꯃꯍꯧꯁꯥꯅ ꯃꯆꯤꯟ ꯌꯥꯝ ꯂꯨꯝꯕꯅꯤ꯫ ꯃꯥꯅ ꯅꯨꯄꯥꯅꯤ ꯄꯥꯎ ꯈꯔ ꯐꯥꯎꯅꯍꯟꯅꯕ ꯍꯣꯠꯅꯧ ꯍꯥꯏꯌꯨ ꯌꯥꯗ꯭ꯔꯣ?" ꯊꯣꯏꯍꯦꯟꯕꯤ ꯍꯥꯏꯔ ꯕꯣꯔꯤꯁꯇ ꯃꯃꯤꯠꯇꯨꯅ ꯌꯦꯡꯂꯒ, "ꯅꯪꯒꯤꯁꯦ ꯇꯥꯝꯅꯥꯒꯤ ꯃꯤꯆꯪꯂꯣ? ꯃꯣꯏ ꯑꯅꯤꯒꯤ ꯋꯥꯔꯤꯗ ꯑꯩꯅ ꯀꯩ ꯌꯥꯎ ꯍꯥꯏꯅꯣ? ꯏꯁꯨꯡ ꯏꯃꯥꯟꯅꯕꯤꯁꯨ ꯅꯠꯇꯦ꯫ ꯄꯥꯕꯨꯡꯅ ꯃꯔꯣꯜ ꯑꯃ ꯐꯤꯔꯦꯞꯄꯗ ꯌꯥꯝ ꯉꯥꯡꯈꯤꯃꯤ꯫ ꯏꯃꯨꯡ ꯃꯅꯨꯡ ꯈꯪꯅ ꯆꯥꯟꯅꯕ ꯈꯨꯗꯤꯡꯃꯛꯀꯤ ꯂꯝꯕꯤ ꯀꯛꯏ ꯍꯥꯏꯅ꯫ ꯅꯨꯡꯁꯤꯕꯕꯨ ꯀꯩꯅꯣ, ꯄꯥꯕꯨꯡꯗꯨ ꯉꯥꯎꯔꯕꯣ?" "ꯉꯥꯎꯔꯦꯌꯦ, ꯑꯩꯁꯨ ꯈꯪꯗꯦ꯫ ꯑꯩꯈꯣꯏ ꯐꯤꯔꯦꯞꯄꯗꯕꯨ ꯀꯩꯅꯣ? ꯃꯥꯅ ꯅꯤꯡꯈ꯭ꯔꯗꯤ ꯍꯣꯡꯕ ꯍꯩꯇꯝꯅꯤ꯫ ꯇꯥꯝꯅꯥꯒꯤ ꯍꯥꯛꯇꯛꯇꯅꯦ ꯋꯥꯔꯤ ꯌꯥꯝ ꯂꯩꯈ꯭ꯔꯦ, ꯅꯪꯅ ꯈꯪꯉꯣꯏ꯫ ꯋꯥꯔꯤ ꯌꯥꯝ ꯁꯥꯡꯅ ꯂꯩꯈ꯭ꯔꯦ꯫ ꯄꯥꯕꯨꯡꯅ ꯌꯨꯝꯗꯒꯤ ꯇꯥꯟꯊꯣꯛꯈꯤꯕꯁꯨ ꯅꯪ ꯀꯩ ꯃꯔꯝꯒꯤꯅꯣ ꯈꯪꯖꯕ꯭ꯔꯣ?" ꯕꯣꯔꯤꯁ ꯈꯪꯅꯤꯡꯕ ꯆꯤꯡꯅꯕ ꯃꯤꯠꯌꯦꯡ ꯂꯣꯏꯅꯅ, "ꯀꯩ ꯃꯔꯝꯒꯤ?" "ꯀꯣꯟꯅ ꯈꯪꯉꯨ꯫ ꯑꯩ ꯍꯥꯏꯗꯣꯛꯄ ꯉꯝꯖꯔꯣꯏ꯫ ꯊꯦꯡꯈ꯭ꯔꯅꯤ, ꯆꯠꯅꯕ ꯇꯧꯔꯁꯦ꯫" ꯍꯥꯏꯔꯒ ꯍꯧꯒꯠꯂꯛꯏ꯫ ꯕꯣꯔꯤꯁꯁꯨ ꯍꯧꯒꯠꯂꯛꯂꯦ꯫ ꯒꯥꯔꯤ ꯁꯣ ꯄꯥꯏꯈꯠꯂꯒ ꯊꯣꯏꯍꯦꯟꯕꯤꯒꯤ ꯃꯥꯡ ꯊꯥꯗꯨꯅ ꯃꯥꯅ ꯂꯝꯖꯤꯡꯂ ꯄꯨꯊꯣꯔꯛꯏ꯫ ꯍꯣꯇꯦꯜ ꯏꯝꯐꯥꯜ ꯃꯄꯥꯗꯗꯤ ꯈꯤꯇꯪ ꯂꯥꯟꯊꯔꯛꯄꯒ ꯒꯥꯔꯤ ꯌꯥꯈꯤꯗ꯭ꯔꯦ꯫ ꯒꯥꯔꯤ ꯄꯪꯊꯧꯗ ꯊꯧꯖꯕꯒꯤ ꯋꯥꯅꯤ, ꯁ꯭ꯇꯥꯔꯠ ꯃꯨꯠꯈꯤꯕꯗ ꯁꯦꯝꯕ ꯍꯩꯕ ꯃꯤ ꯅꯠꯇꯦ꯫ ꯁ꯭ꯇꯥꯔꯠꯇꯨ ꯍꯧꯗ ꯉꯝꯗ ꯂꯩꯈꯤꯕꯗꯨꯗ ꯀꯅꯥꯗ ꯐꯣꯟ ꯇꯧꯁꯤꯒꯦ ꯈꯜꯂꯤ꯫ ꯃꯅꯤꯁꯪ ꯐꯪꯉꯦ, ꯑꯁꯤꯕ ꯌꯥꯎꯕꯒꯤ ꯍꯟꯈꯤꯕꯅꯤ꯫ ꯕꯣꯔꯤꯁ ꯐꯪꯉꯦ, ꯗꯦꯠꯇꯨꯗ ꯌꯦꯠꯄ ꯄꯤꯈꯤꯅꯤ꯫ ꯋꯥꯛꯁꯣꯞ ꯁꯔꯚꯤꯁꯇ ꯐꯣꯟ ꯇꯧꯒꯗꯕꯁꯨ ꯇꯥꯏꯃꯤꯡꯁꯤ ꯊꯣꯡ ꯍꯥꯡꯂꯝꯂꯔꯣꯏ꯫ ꯐꯣꯟ ꯇꯧꯐꯝ ꯂꯩꯇ꯭ꯔꯦ꯫ ꯆꯪꯍꯣꯟꯕꯗ ꯇꯧꯁꯤꯔ ꯈꯜꯂꯤ, ꯑꯗꯨꯕꯨ ꯄꯥꯝꯗꯦ, ꯍꯩꯅꯗꯦ꯫ ꯇꯧꯐꯝ ꯈꯪꯗꯕꯒꯤ ꯔꯁꯤꯌꯥꯗ ꯑꯣꯏꯅ ꯀꯣꯜ ꯇꯧꯏ꯫ ꯑꯗꯨꯕꯨ ꯄꯥꯏꯔꯛꯇ꯭ꯔꯦ ꯈꯨꯗꯛꯇꯨꯗꯗꯤ꯫ ꯇꯥꯟꯖꯥꯗꯨꯗ ꯁꯥꯏꯠ ꯋꯤꯟꯗꯣꯗ ꯀꯣꯛ ꯀꯣꯛ ꯊꯤꯜꯂꯛꯏ꯫ ꯇꯥꯝꯅꯥꯁꯨ ꯌꯦꯡꯂꯨꯕꯗ ꯆꯪꯈꯣꯟꯕ ꯑꯣꯏꯗꯨꯅ ꯂꯩꯔꯝꯃꯤ꯫ ꯒ꯭ꯂꯥꯁꯁꯨ ꯆꯤꯡꯊꯩ, ꯆꯤꯡꯊꯕꯒ, "ꯒꯥꯔꯤ ꯌꯥꯗ꯭ꯔꯕꯣ?" "ꯍꯣꯏ, ꯑꯩ ꯌꯦꯡꯕꯤꯒꯦ꯫" ꯑꯗꯨꯝꯅ ꯍꯥꯏꯔꯛꯄꯗꯨꯗ ꯀꯨꯝꯊꯔꯛꯏ ꯇꯥꯝꯅꯥꯁꯨ꯫ ꯆꯪꯈꯣꯟꯕꯅ ꯀꯥꯔ ꯃꯃꯥꯡꯗ ꯆꯠꯈꯠꯈ꯭ꯔꯒ ꯀꯥꯔꯒꯤ ꯍꯨꯠ ꯐ꯭ꯔꯟ ꯑꯗꯨꯗ ꯍꯥꯏꯒꯠꯂꯒ ꯋꯥꯌꯔꯤꯡ ꯀꯩꯀꯩ ꯂꯨꯁ ꯑꯣꯏꯕ ꯌꯦꯡꯉꯤ꯫ ꯃꯈꯨꯠ ꯃꯁꯥ ꯍꯩꯕꯒꯤ ꯍꯧꯅꯕꯤ ꯆꯦꯛ ꯇꯧꯔꯝꯂꯕ ꯇꯨꯡꯗ ꯒꯥꯔꯤꯗ ꯀꯥꯈꯠꯈꯤꯗꯨꯅ ꯁ꯭ꯇꯥꯔꯠ ꯇꯧꯔꯒ ꯌꯦꯡꯕꯗ ꯌꯥꯈ꯭ꯔꯦ꯫ ꯀꯨꯝꯊꯔꯛꯂꯒ ꯑꯃꯨꯛꯁꯨ ꯇꯥꯝꯅꯥꯏ ꯃꯅꯥꯛ ꯂꯦꯞꯄꯒ, "ꯕꯦꯇ꯭ꯔꯤ ꯀꯅꯦꯛꯁꯟ ꯈꯔ ꯀꯣꯝꯃꯝꯕꯒꯤꯅꯦ, ꯀꯀꯥꯗꯤ?" ꯃꯤ ꯂꯩꯇꯕ ꯑꯃ ꯌꯥꯎꯕꯒꯤ ꯍꯟꯈꯤꯕ, ꯕꯣꯔꯤꯁꯀꯤ ꯃꯅꯥꯛꯇꯁꯨ ꯆꯪꯉꯝꯕ꯫ ꯄꯥꯈꯠꯂꯝꯃꯅꯤ, ꯉꯁꯥꯏꯅ ꯑꯩꯉꯣꯟꯗ ꯀꯣꯜ ꯇꯧꯔꯛꯄꯁꯨ ꯌꯥꯕꯁꯤꯗ꯫ ꯍꯧꯖꯤꯛꯇꯅꯤ꯫ ꯏꯇꯩꯃꯒ ꯇꯥꯃꯣꯒꯁꯨ ꯆꯪꯉꯝꯗꯥꯏ ꯊꯦꯡꯅꯈꯤꯗ꯭ꯔꯦ꯫ ꯇꯥꯝꯅꯥꯁꯨ ꯁꯦꯝꯂꯒ ꯅꯣꯛꯐꯦꯠ ꯇꯧꯏ꯫ ꯃꯊꯪ ꯐꯖꯅ ꯊꯣꯔꯛꯄꯗ ꯊꯦꯡꯅꯕ ꯌꯥꯏꯗ꯫ ꯆꯪꯈꯣꯟꯕ ꯅꯣꯛꯐꯦꯠ ꯇꯧꯗꯨꯅ ꯋꯥꯔꯤ ꯁꯥꯕ ꯐꯤꯔꯦꯞꯄꯅ ꯎꯔꯨꯔꯦ꯫ ꯇꯥꯝꯅꯥꯅ ꯆꯪꯈꯣꯟꯕꯗ ꯊꯥꯒꯠꯄ ꯑꯣꯏꯅ ꯃꯆꯤꯟ ꯈꯤꯇꯪ ꯂꯦꯡꯈꯤꯕꯁꯨ ꯍꯩꯅꯣꯛ ꯑꯣꯏꯅ ꯎꯕꯤꯈ꯭ꯔ ꯃꯥꯜꯂꯦ, ꯈꯝꯕꯟ ꯊꯣꯛꯈ꯭ꯔꯦ꯫ ꯃꯆꯤꯟꯗꯗꯤ ꯆꯪꯈꯣꯟꯕ ꯌꯥꯗꯕ ꯁꯥꯔꯦ꯫ ꯏꯃꯨꯡ ꯃꯅꯨꯡꯒ ꯌꯥꯅꯕ ꯃꯤꯁꯛꯁꯤ ꯑꯣꯏꯅ ꯈꯜꯂꯕ꯭ꯔꯥ, ꯑꯩ ꯀꯥꯎꯔꯕ꯭ꯔꯥ ꯍꯥꯏꯅ ꯃꯤꯄꯥꯏꯈ꯭ꯔ ꯃꯥꯜꯂꯦ꯫ ꯃꯄꯥꯒ ꯂꯥꯎꯅꯕ ꯌꯥꯕ ꯂꯥꯎꯅꯔꯝꯂꯒ ꯅꯝꯗꯨꯅ ꯊꯣꯔꯛꯄ ꯑꯣꯏꯕꯒꯤꯔꯥ ꯇꯥꯝꯅꯥꯗ ꯑꯣꯏꯅ ꯇꯥꯏꯅꯕꯤꯔꯦ꯫ ꯃꯥ ꯅꯠꯇꯕ ꯑꯇꯣꯞꯄ ꯅꯨꯄꯥ ꯑꯃꯠꯇꯒ ꯂꯦꯞꯃꯤꯟꯅꯅꯤꯡꯍꯟꯗ꯭ꯔꯤꯕ꯭ꯔꯥ? ꯅꯠꯇ꯭ꯔꯒꯅ ꯃꯥꯅ ꯇꯥꯝꯅꯥꯒ ꯎꯅꯕ ꯅꯨꯃꯤꯠ ꯉꯥꯏꯕꯗ ꯅꯣꯡꯃ ꯅꯣꯡꯃꯒꯤ ꯋꯥꯅ ꯈꯥꯡꯈꯤꯕ ꯃꯌꯥꯝꯗꯨꯅ ꯃꯤꯀꯨꯞꯁꯤꯗ ꯈꯝꯕꯟꯕ ꯍꯥꯏꯗꯨ ꯑꯣꯏꯈꯤ ꯃꯥꯜꯂꯦ꯫ ꯈꯝꯕꯟꯕꯒꯤ ꯃꯩꯔꯤꯅ ꯃꯁꯥ ꯁꯣꯛꯄ ꯌꯥꯗ ꯆꯥꯛꯂꯦ꯫ ꯆꯪꯈꯣꯟꯕꯒꯤ ꯀꯥꯔ ꯊꯧꯈ꯭ꯔꯦ꯫ ꯇꯥꯝꯅꯥꯅ ꯍꯦꯛ ꯒꯥꯔꯤ ꯊꯧꯒꯠꯈꯤꯕꯒ ꯐꯤꯔꯦꯞꯄꯁꯨ ꯇꯥꯝꯅꯥꯒꯤ ꯃꯃꯥꯡ ꯊꯧꯒꯠꯂꯒ ꯊꯠꯆꯤꯜꯂꯤ꯫ ꯇꯥꯝꯅꯥꯁꯨ ꯏꯈꯪ ꯈꯪꯅ ꯕ꯭ꯔꯦꯛ ꯐꯥꯈ꯭ꯔꯦ꯫ ꯒꯥꯔꯤ ꯃꯁꯛꯇꯨꯗꯤ ꯏꯔꯥꯏ ꯂꯥꯏꯅ ꯈꯪꯈ꯭ꯔꯦ꯫ ꯃꯌꯥꯝꯗꯒꯤ ꯊꯣꯏꯗꯣꯛ ꯍꯦꯟꯗꯣꯛꯅ ꯇꯣꯉꯥꯟꯕ ꯐꯣꯔꯠ ꯀꯥꯔꯁꯦ ꯐꯤꯔꯦꯞꯄꯒꯤ ꯅꯠꯇꯅ ꯃꯅꯤꯄꯨꯔꯁꯤꯗ ꯀꯅꯥꯁꯨ ꯊꯧꯕ ꯎꯈꯤꯗ꯭ꯔꯤ꯫ ꯍꯥꯏꯔꯞ ꯃꯥꯟꯅꯕ ꯇꯣꯌꯣꯇꯥꯒꯨꯝꯕꯒꯤꯗꯤ ꯈꯔ ꯈꯔ ꯊꯧꯅꯕꯅꯤ꯫ ꯃꯃꯥꯡꯗ ꯀꯥꯔ ꯊꯠꯇꯨꯅ ꯈꯥꯝꯈ꯭ꯔꯕꯁꯨ ꯐꯤꯔꯦꯞꯄ ꯃꯁꯥ ꯀꯨꯝꯊꯔꯛꯇ꯭ꯔꯤ꯫ ꯀꯨꯝꯊꯔꯛꯇꯨꯅ ꯃꯅꯥꯛ ꯆꯪꯁꯤꯜꯂꯒ ꯋꯥꯍꯩ ꯑꯃ ꯍꯥꯏꯔꯗ꯭ꯔꯥ ꯈꯟꯕꯅꯤ꯫ ꯉꯥꯏꯍꯥꯛꯇꯨꯗ ꯉꯥꯟꯊꯣꯛꯂꯝꯕ ꯅꯨꯡꯉꯥꯏꯔꯝꯕ ꯃꯤꯀꯨꯞꯇ ꯍꯟꯖꯤꯟꯈꯤ꯫ ꯄꯨꯝꯅꯃꯛ ꯑꯣꯏꯗꯨꯅꯁꯨ ꯐꯤꯔꯦꯞꯄ ꯎꯔꯅꯤ ꯈꯟꯕ ꯃꯤꯀꯨꯞꯇꯗꯤ ꯍꯔꯥꯎꯕꯁꯨ ꯐꯥꯎꯔꯛꯇꯕ ꯅꯠꯇꯦ꯫ ꯀꯨꯝꯊꯗꯨꯅ ꯆꯪꯁꯤꯜꯂꯒ ꯏꯇꯞ ꯇꯞꯄ ꯋꯥꯍꯩ ꯑꯃ ꯍꯥꯏꯅꯤꯡꯂꯕꯁꯨ ꯏꯀꯥꯏꯕ ꯐꯥꯎꯏ꯫ ꯐꯤꯔꯦꯞꯄꯅ ꯀꯥꯔꯗꯒꯤ ꯀꯨꯝꯊꯔꯛꯄ ꯀꯥꯎꯔꯒ ꯂꯩꯈꯤꯕꯅ ꯇꯥꯝꯅꯥꯁꯨ ꯁꯛꯐꯝ ꯑꯃ ꯇꯧꯈ꯭ꯔꯦ꯫ ꯊꯩꯗꯣꯛꯂꯒꯦ ꯇꯧꯈꯤꯒꯦ ꯇꯧꯏ꯫ ꯇꯥꯟꯖꯥꯗꯨꯗꯅꯤ ꯐꯤꯔꯦꯞꯄꯅ ꯀꯥꯔꯗꯒꯤ ꯄꯥꯏꯊꯣꯔꯛꯄ꯫ ꯆꯥꯠ ꯉꯪꯂꯝꯕꯒ ꯆꯞ ꯂꯦꯞꯄꯤ, ꯃꯨꯊꯠꯈ꯭ꯔꯦ꯫ ꯃꯥꯁꯨ ꯀꯨꯝꯊꯔꯛꯇꯦ꯫ ꯐꯤꯔꯦꯞꯄꯅ ꯃꯅꯥꯛ ꯌꯧꯔꯛꯇꯨꯅ ꯀꯥꯔ ꯃꯃꯥꯡ ꯋꯥꯏꯔꯞ ꯂꯦꯞꯂꯐꯥꯎ ꯋꯥꯍꯩ ꯑꯃꯠꯇ ꯍꯥꯏꯗ ꯐꯤꯔꯦꯞꯄ ꯃꯨꯟꯅ ꯇꯥꯝꯅꯥꯗ ꯌꯦꯡꯉꯤ꯫ ꯍꯥꯏꯗ꯭ꯔꯃꯛꯁꯨ ꯑꯩ ꯅꯪꯕꯨ ꯉꯥꯏꯔꯤ ꯍꯥꯏꯔꯤ ꯃꯥꯜꯂꯦ꯫ ꯇꯥꯝꯅꯥꯁꯨ ꯏꯒꯅꯣꯔ ꯇꯧꯕ ꯁꯥꯔꯒ ꯁꯥꯎꯅꯤꯡꯕ ꯐꯨꯗꯣꯛꯄ ꯑꯣꯏꯅ ꯀꯥꯔ ꯃꯅꯨꯡꯗꯒꯤ ꯀꯨꯝꯅꯤ ꯈꯪꯈꯤꯗꯦ꯫ ꯑꯃꯗꯨꯁꯨ ꯍꯟꯗꯣꯛꯎ ꯌꯥꯈꯤꯗ꯭ꯔꯦ꯫ ꯉꯁꯤ ꯑꯍꯤꯡ ꯆꯨꯞꯄ ꯑꯃ ꯑꯁꯨꯝꯅ ꯃꯆꯤ ꯂꯦꯡꯗꯅ ꯂꯩꯅꯕꯒꯤ ꯐꯤꯕꯝ ꯑꯃ ꯂꯥꯛꯀꯗꯧꯔꯦ꯫ ꯇꯥꯝꯅꯥ ꯀꯥꯔꯗꯒꯤ ꯀꯨꯝꯊꯔꯛꯏ꯫ ꯃꯅꯥꯛꯇ ꯒꯝꯒꯝ ꯆꯪꯁꯤꯜꯂꯤ꯫ ꯐꯤꯔꯦꯄ ꯇꯥꯝꯅꯥꯗ ꯄꯤꯁꯨꯝ ꯁꯨꯛꯆꯤꯟꯗꯨꯅ ꯌꯦꯡꯂꯒ, "ꯆꯪꯈꯣꯟꯕꯅ ꯁꯤꯗ ꯂꯩꯔꯝꯃꯤꯁꯨ ꯀꯩꯒꯤꯅꯣ?" "ꯑꯩꯒꯤ ꯒꯥꯔꯤ ꯌꯥꯗꯕ ꯃꯥꯅ ꯁꯦꯝꯂꯝꯕꯅꯤ꯫ ꯄꯥꯎꯈꯨꯝꯗꯤ ꯏꯐ ꯐꯖꯅ ꯄꯤꯅꯗꯦ꯫" ꯇꯥꯝꯅꯥꯁꯨ ꯏꯁꯥꯎ ꯁꯥꯎꯕ ꯁꯥꯎꯍꯨꯝ ꯑꯃ ꯌꯥꯎꯔꯤ꯫ ꯈꯝꯕꯟꯕꯒꯤ ꯃꯩ ꯆꯥꯛꯂꯤꯕ ꯃꯤꯗꯨꯗ ꯄꯦꯇ꯭ꯔꯣꯜ ꯈꯔ ꯈꯔꯁꯨ ꯈꯤꯛꯄ ꯋꯥꯉꯥꯡꯅꯤ꯫ "ꯑꯩ ꯁꯤꯝ ꯁꯤꯟꯗꯤꯌꯦ ꯇꯥꯝꯅꯥ꯫ ꯅꯪꯒꯤ ꯐꯣꯟ ꯕꯨꯛꯇ ꯆꯪꯈꯣꯟꯕ ꯈꯛ ꯌꯥꯎꯕ꯭ꯔꯥ?" "ꯑꯩꯅ ꯀꯣꯜ ꯇꯧꯅꯤꯡꯕ ꯃꯐꯝꯗ ꯇꯧꯕꯗ ꯅꯪꯒꯤ ꯅꯊꯧ ꯀꯩ ꯂꯩꯒꯦ, ꯃꯤꯁꯇꯔ ꯐꯤꯔꯦꯄ?" ꯆꯤꯡ ꯂꯦꯝꯂꯕ ꯃꯆꯤꯟ ꯃꯤꯁꯛ ꯑꯅꯤꯗꯣ ꯑꯉꯥꯡ ꯃꯆꯥꯒꯨꯝ ꯂꯝꯕꯤ ꯃꯄꯥꯟꯁꯤꯗ ꯐꯥꯒꯤ ꯐꯥꯒꯤꯗꯒꯤ ꯎꯪꯈꯠꯅꯔꯛꯇꯧꯔꯦ꯫ ꯅꯨꯃꯤꯠ ꯈꯔꯅꯤꯁꯤꯗ ꯃꯥꯅ ꯋꯥꯈꯤꯕ ꯃꯌꯥꯝ ꯑꯗꯨꯒ ꯐꯤꯔꯦꯄꯅ ꯑꯉꯥꯡ ꯃꯆꯥꯒꯨꯝ ꯃꯥꯒꯤ ꯑꯁꯣꯏꯕ ꯊꯤꯗꯨꯅ ꯂꯩꯔꯝꯂꯦ ꯍꯥꯏꯅ ꯂꯥꯟꯅ ꯆꯠꯈ꯭ꯔꯦ꯫ ꯀꯥ ꯍꯦꯟꯅ ꯁꯥꯎꯅꯕ ꯃꯆꯥꯛ ꯑꯃ ꯑꯣꯏꯍꯟꯈ꯭ꯔꯦ꯫ ꯄꯥꯎ ꯐꯥꯎꯅꯕ ꯈꯔꯁꯨ ꯂꯦꯞꯅꯔꯨꯕꯒ ꯇꯥꯝꯅꯥꯅꯁꯨ ꯐꯤꯔꯦꯄꯅ ꯀꯥꯎꯊꯣꯛꯂꯦ ꯈꯜꯂꯤ꯫ ꯐꯤꯔꯦꯄꯅꯁꯨ ꯇꯥꯝꯅꯥꯗ ꯈꯝꯕꯟꯂꯤ꯫ ꯃꯥꯗꯤ ꯁꯤꯝ ꯁꯤꯟꯕꯁꯨ ꯅꯠꯇꯦ, ꯅꯣꯡꯃꯇ ꯋꯥꯍꯩ ꯑꯃꯐꯥꯎ ꯇꯥꯝꯅꯥꯅ ꯍꯥꯏꯔꯛꯈꯤꯗꯕꯅꯤ꯫ ꯐꯤꯔꯦꯄ ꯃꯃꯤꯠ ꯄꯤꯁꯨꯝ ꯈꯨꯖꯤꯜꯂꯒ, "ꯐꯣꯟ ꯄꯤꯔꯣ" ꯍꯥꯏꯔꯒ ꯇꯥꯝꯅꯥꯒꯤ ꯐꯣꯟꯗꯣ ꯃꯨꯟꯅꯕ ꯆꯪꯁꯤꯜꯂꯛꯏ꯫ ꯇꯥꯝꯅꯥꯁꯨ ꯏꯪꯒꯤꯠ ꯈꯪꯕꯅ ꯕꯦꯒ ꯁꯣꯛꯇꯅꯕ ꯍꯣꯠꯅꯩ꯫ ꯇꯨꯡꯗ ꯊꯛ ꯄꯨꯟꯁꯤꯜꯂꯒ ꯂꯣꯠꯂꯤ, ꯃꯈꯨꯠ ꯑꯅꯤ ꯆꯪꯅ꯫ ꯐꯤꯔꯦꯄ ꯃꯥꯁꯨ ꯍꯟꯗꯦ꯫ ꯇꯥꯝꯅꯥꯕꯨ ꯃꯥꯅ ꯐꯥꯔꯒ ꯃꯁꯥꯒꯤ ꯃꯌꯥꯏꯗ ꯊꯝꯈꯤ ꯃꯥꯜꯂꯦ꯫ ꯃꯈꯨꯠ ꯑꯅꯤ ꯆꯪꯂꯒ ꯃꯅꯤꯡꯗ ꯂꯣꯠꯂꯤꯕ ꯕꯦꯒꯇꯨꯁꯨ ꯃꯃꯥꯡꯗꯒꯤ ꯂꯥꯝꯃꯤ꯫ ꯈꯨꯠꯁꯥ ꯁꯥꯡꯕ ꯐꯤꯔꯦꯄꯅ ꯍꯦꯟꯈ꯭ꯔꯦ꯫ ꯐꯪꯈꯤꯗꯧꯔꯦ꯫ ꯇꯥꯝꯅꯥꯅ ꯏꯐꯤꯡ ꯐꯤꯡꯅ ꯆꯩ꯫ "ꯐꯤꯔꯦꯄ, ꯅꯪ ꯃꯦꯆ꯭ꯌꯣꯔ ꯑꯣꯏꯔꯕꯅꯤ꯫ ꯋꯥꯈꯜ ꯃꯄꯨꯡ ꯐꯥꯅ ꯈꯟꯕ ꯇꯝꯃꯨ꯫ ꯍꯟꯗꯣꯛꯑꯣ ꯊꯨꯅ꯫ ꯅꯪ ꯑꯩꯒꯤ ꯐꯣꯟꯁꯦ ꯄꯥꯏꯔ ꯀꯩꯗꯧꯒꯦ ꯍꯥꯏꯅꯣ?" ꯂꯥꯝꯂꯝꯕ ꯃꯈꯨꯠ ꯆꯞ ꯂꯦꯞꯄꯒ ꯇꯥꯝꯅꯥꯗ ꯄꯤꯁꯨꯝ ꯍꯦꯟꯅ ꯈꯨꯖꯤꯟꯅꯈꯤ꯫ "ꯆꯪꯈꯣꯟꯕꯒꯤ ꯅꯝꯕꯔ ꯀꯛꯊꯠꯇꯣꯏꯕ꯫ ꯅꯪꯒꯤ ꯐꯣꯟ ꯕꯨꯛꯇ ꯐꯤꯔꯦꯄ ꯊꯥꯕ ꯅꯝꯕꯔꯗꯨ ꯄꯨꯊꯣꯛꯄ ꯋꯥꯗꯅꯕ ꯅꯝꯕꯔ ꯑꯇꯩꯒꯤ ꯂꯣꯏꯅ ꯀꯛꯇꯣꯏꯕ꯫ ꯑꯩꯗ ꯀꯣꯜ ꯇꯧꯅꯤꯡꯗꯕ, ꯆꯪꯈꯣꯟꯕꯗꯅ ꯇꯧꯅꯤꯡꯕ꯫" "ꯑꯩꯅ ꯆꯪꯈꯣꯟꯕ ꯀꯧꯕ ꯅꯠꯇꯦ, ꯃꯥꯒ ꯊꯦꯡꯅꯕꯅꯤ꯫" "ꯊꯦꯡꯅꯔꯁꯨ ꯀꯩꯒꯤꯅꯣ ꯃꯉꯣꯟꯗ ꯅꯪꯅ ꯅꯣꯛꯏꯗꯣ? ꯉꯁꯤ ꯐꯥꯎꯕꯗ ꯅꯪ ꯑꯩꯉꯣꯟꯗ ꯋꯥꯍꯩ ꯑꯃ ꯍꯥꯏꯗꯅ ꯂꯩꯕꯁꯨ ꯉꯝꯕ ꯅꯠꯇ꯭ꯔꯣ? ꯐꯦꯃꯤꯂꯤꯒꯤ ꯈꯜꯂꯒ ꯅꯪ ꯑꯩꯒꯤ ꯅꯨꯡꯁꯤꯕ ꯃꯤꯔꯥꯏꯔꯒ ꯆꯪꯈꯣꯟꯕꯒ ꯂꯨꯍꯣꯡꯒꯦ ꯈꯜꯂꯤꯔꯥ? ꯍꯣꯡꯗ ꯍꯣꯡ, ꯑꯅꯤꯃꯛ ꯅꯣꯡꯃꯩꯅ ꯀꯥꯞꯄ ꯍꯥꯠꯇꯣꯛꯀꯦ꯫" ꯐꯥꯒꯤ ꯖꯨꯒꯥꯏ ꯇꯧꯅꯗꯨꯅ ꯅꯛꯁꯤꯟꯅꯔꯤꯉꯩ ꯃꯇꯥꯡ ꯑꯣꯏꯔꯝꯂꯕꯗꯤ ꯐꯤꯔꯦꯞꯄꯒꯤ ꯋꯥꯍꯩꯗ ꯇꯥꯝꯅꯥꯅ ꯑꯄꯦꯟꯕ ꯍꯥꯏꯗꯨ ꯄꯣꯛꯂꯝꯕ ꯌꯥꯕꯅꯤ꯫ ꯑꯗꯨꯕꯨ ꯉꯁꯤꯗꯤ ꯄꯦꯟꯕꯒꯤ ꯃꯍꯨꯠꯇ ꯍꯦꯟꯅ ꯁꯥꯎꯅꯕꯒꯤ ꯃꯆꯥꯛ ꯑꯣꯏꯍꯟꯕꯤꯈ꯭ꯔꯦ꯫ ꯂꯝꯕꯤꯅꯤ ꯈꯪꯗ ꯇꯥꯝꯅ ꯐꯤꯔꯦꯞꯄꯗ ꯃꯄꯨꯛ ꯄꯦꯟꯅ ꯆꯩꯔꯛꯏ꯫ ꯏꯊꯣꯠ ꯊꯣꯠꯅ ꯅꯨꯡꯁꯤꯅ ꯑꯗꯨꯝ ꯇꯥꯔꯝꯕꯁꯨ ꯌꯥꯏ ꯐꯤꯔꯦꯞꯄꯒꯤ ꯅꯥꯀꯣꯡꯗꯗꯤ꯫ "ꯑꯁꯨꯛ ꯀꯨꯏꯕꯁꯦ ꯅꯪꯗꯤ ꯀꯩꯒꯤ ꯇꯨꯃꯤꯟꯅ ꯂꯩꯈ꯭ꯔꯤꯅꯣ? ꯏꯃꯨꯡ ꯃꯅꯨꯡꯒꯤ ꯃꯥꯌꯣꯛꯇ ꯂꯦꯞꯄꯗ ꯑꯩꯕꯨ ꯅꯪꯅ ꯆꯣꯛꯊꯍꯜꯂꯤꯁꯦ ꯅꯪꯅ ꯑꯩ ꯅꯨꯡꯁꯤꯕꯒꯤ ꯈꯨꯗꯝꯂꯥ? ꯂꯥꯟꯐꯝꯗ ꯏꯇꯣꯝꯇ ꯂꯦꯞꯍꯟꯕꯁꯦ ꯅꯪꯅ ꯑꯩ ꯅꯨꯡꯁꯤꯕꯒꯤ ꯈꯨꯗꯝꯂꯥ? ꯑꯩꯅ ꯅꯨꯡꯇꯤꯒꯤ ꯅꯅꯥꯛꯇ ꯂꯣꯟꯅ ꯂꯥꯛꯄ ꯅꯪ ꯈꯪꯕ꯭ꯔꯥ? ꯑꯩꯅ ꯑꯦꯔꯣꯟꯗ ꯐꯣꯟ ꯇꯧꯔꯒ ꯍꯪꯕꯁꯨ ꯏꯀꯥꯏꯖꯕ꯫ ꯅꯪꯕꯨ ꯎꯔꯛꯇꯕꯒꯤ ꯅꯪꯒꯤ ꯌꯨꯝ ꯃꯅꯥꯛꯇ ꯏꯇꯠ ꯇꯠꯇꯅ ꯅꯪꯇꯕꯨ ꯊꯦꯡꯅꯔꯗꯤ ꯍꯥꯏꯅ ꯂꯥꯛꯄꯗꯤ ꯅꯪ ꯈꯪꯕ꯭ꯔꯥ? ꯊꯕꯛ ꯍꯜꯂꯛꯄ ꯈꯨꯗꯤꯡꯁꯨ ꯅꯪꯒꯤ ꯅꯅꯥꯛꯇꯅꯤ ꯑꯩꯅ ꯂꯣꯟꯅ ꯂꯥꯛꯄ꯫ ꯁꯤ ꯅꯪ ꯈꯪꯕꯤꯗꯕ ꯅꯠꯇ꯭ꯔꯣ?" "ꯑꯩꯗꯤ ꯂꯦꯞꯇꯕ꯭ꯔꯣ ꯅꯪꯒꯤ? ꯌꯨꯝꯒꯤ ꯃꯤꯅ ꯑꯩꯕꯨ ꯀꯨꯞꯅ ꯁꯦꯟꯅꯕꯅꯤ, ꯑꯩꯕꯨ ꯆꯠꯊꯣꯛꯇꯅꯕ꯫ ꯅꯪꯕꯨ ꯎꯅꯤꯡꯃꯟꯕꯒꯤ ꯑꯩꯅ ꯑꯍꯤꯡ ꯑꯍꯤꯡ ꯇꯨꯃꯤꯟꯅ ꯅꯪꯒꯤ ꯒꯦꯠꯇ ꯂꯥꯛꯂꯒ ꯅꯣꯡꯉꯥꯟꯈꯤꯕꯗꯤ ꯅꯪ ꯈꯪꯕ꯭ꯔꯥ? ꯇꯥꯝꯅ, ꯏꯁꯥꯁꯦ ꯈꯤꯇꯪ ꯆꯠꯄ ꯌꯥꯔꯛꯄꯒ ꯅꯅꯥꯛꯇꯅꯦ ꯆꯦꯜꯂꯛꯄ꯫ ꯑꯌꯨꯛ ꯅꯨꯡꯊꯤꯜꯗꯗꯤ ꯄꯥꯕꯨꯡ ꯏꯃꯥꯅ, ꯌꯨꯝꯒꯤ ꯃꯤꯁꯤꯡꯅ ꯏꯈꯨꯠ ꯏꯈꯣꯡꯁꯦ ꯐꯥꯔ ꯊꯝꯕꯒꯤ ꯅꯪꯕꯨ ꯅꯨꯡꯁꯤꯕꯒꯤ ꯅꯤꯁꯥꯗꯨꯅ ꯑꯍꯤꯡ ꯑꯍꯤꯡ ꯅꯪꯒꯤ ꯒꯦꯠꯇ ꯀꯌꯥꯔꯛ ꯌꯥꯔꯛꯈ꯭ꯔꯦ, ꯃꯁꯤꯡ ꯊꯤꯌꯨꯔꯥ? ꯅꯪꯒꯤꯗꯃꯛ ꯑꯩ ꯀꯌꯥꯝ ꯌꯥꯝ ꯁꯦꯀ꯭ꯔꯤꯐꯥꯏꯁ ꯇꯧꯔꯒ ꯂꯥꯛꯑꯕꯅꯤ꯫ ꯑꯩꯅ ꯀꯩ ꯀꯩ ꯁꯦꯀ꯭ꯔꯤꯐꯥꯏꯁ ꯇꯧꯈ꯭ꯔꯦ, ꯅꯪ ꯀꯩ ꯈꯪꯉꯤ? ꯋꯥꯍꯩ ꯈꯨꯗꯤꯡ ꯅꯪ ꯈꯛꯅ ꯑꯩꯕꯨ ꯍꯦꯟꯅ ꯅꯨꯡꯁꯤꯕ ꯇꯥꯍꯜꯂꯤꯁꯦ ꯀꯩꯒꯤꯅꯣ?" ꯇꯥꯝꯅ ꯃꯨꯛꯇꯨꯅ ꯌꯦꯡꯂꯝꯕꯗꯩ ꯃꯃꯤꯠ ꯉꯥꯡꯈ꯭ꯔꯦ꯫ ꯃꯃꯥꯏ ꯅꯥꯀꯜ ꯑꯃꯗ ꯐꯠ ꯑꯣꯟꯊꯣꯛꯈ꯭ꯔꯒ ꯁꯣꯔ ꯑꯁꯥꯕꯤ ꯑꯃ ꯍꯣꯜꯂꯤ꯫ ꯐꯤꯔꯦꯞꯄꯁꯨ ꯄꯦꯟꯗꯕꯒꯤ ꯈꯣꯟꯖꯦꯜ ꯀꯟꯈꯠꯂꯛꯄ ꯇꯞꯊꯈ꯭ꯔꯦ꯫ ꯇꯥꯝꯅꯥꯗ ꯅꯨꯡꯉꯥꯏꯇꯅꯁꯨ ꯌꯦꯡꯉꯤ꯫ ꯃꯤꯀꯨꯞ ꯑꯃꯅꯤ ꯇꯥꯝꯅꯥ ꯁꯣꯟꯊꯔꯛꯄ ꯃꯄꯨꯛꯅꯤꯡ ꯊꯦꯝꯖꯤꯟꯈ꯭ꯔꯒ ꯐꯤꯔꯦꯞꯄꯗ ꯑꯣꯟꯁꯤꯜꯂꯛꯇꯨꯅ, "ꯑꯩꯅ ꯅꯉꯣꯟꯗ ꯐꯣꯟ ꯇꯧꯕ ꯉꯝꯈꯤꯗꯕꯅꯤ꯫ ꯀꯌꯥꯔꯛ ꯍꯟꯖꯤꯟ ꯍꯟꯖꯤꯟ ꯅꯝꯕꯔꯁꯦ ꯄꯨꯊꯣꯛꯂꯒ ꯅꯝꯕꯅꯤ, ꯑꯗꯨꯕꯨ ꯑꯩ ꯀꯣꯜ ꯇꯧꯕ ꯉꯝꯈꯤꯗꯕꯅꯤ꯫ ꯅꯍꯥꯟꯈꯩꯅ ꯑꯩꯕꯨ ꯂꯣꯟꯅ ꯑꯍꯤꯡꯗ ꯁꯦꯟꯅꯕ, ꯉꯁꯤꯅ ꯆꯪꯈꯣꯟꯕ ꯎꯕꯒꯤ ꯑꯩꯕꯨ ꯈꯠꯅꯕ ꯍꯧꯕ ꯆꯪꯉꯛꯄ꯫ ꯅꯪꯒꯤ ꯅꯋꯥ ꯅꯄꯥꯎ ꯉꯥꯏꯕꯗ ꯑꯩꯅ ꯆꯣꯛꯊꯕꯅꯤ꯫ ꯋꯥꯕ ꯍꯦꯟꯃꯜꯂꯛꯇꯅ ꯑꯩ ꯁꯤꯔꯁꯤꯔ ꯐꯥꯎ ꯈꯜꯂꯨꯔꯕꯅꯤ꯫ ꯁꯤꯔꯒ ꯅꯪꯅ ꯍꯤꯡꯅ ꯂꯩꯍꯧꯗꯧ ꯁꯔꯨꯛ ꯄꯥꯎ ꯐꯥꯎꯅꯗ꯭ꯔꯁꯨ ꯅꯪꯕꯨ ꯎꯕ ꯐꯪꯕꯗꯨꯅ ꯐꯩ ꯍꯥꯏꯅ ꯈꯜꯂꯛꯈꯤꯕꯅꯤ꯫ ꯁꯤꯒꯤ ꯇꯝꯊꯤꯕ ꯈꯜꯂꯣꯏꯗꯕ ꯋꯥꯈꯜꯁꯦ ꯅꯪꯅ ꯄꯣꯛꯍꯟꯕꯅꯤ꯫" ꯐꯤꯔꯦꯞꯄ ꯈꯅꯥꯎꯗ ꯃꯇꯤꯟ ꯈꯨꯠ ꯌꯣꯠꯊꯥ ꯇꯥꯝꯅꯥꯒꯤ ꯃꯅꯥꯛꯇ ꯈꯣꯡꯀꯥꯞ ꯊꯨꯅ ꯆꯪꯁꯤꯜꯂꯤ꯫ ꯇꯥꯝꯅꯥꯁꯨ ꯆꯪꯁꯤꯜꯂꯛꯀꯅꯨ ꯍꯥꯏꯈꯤ ꯃꯥꯜꯂꯦ꯫ ꯈꯣꯡꯀꯥꯞ ꯌꯥꯝꯅ ꯊꯨꯅ ꯑꯅꯤ ꯑꯍꯨꯝ ꯃꯅꯤꯡꯗ ꯐꯠ ꯍꯜꯂꯒ, "ꯅꯪꯒ ꯃꯔꯤ ꯂꯩꯅꯕꯗ ꯑꯩ ꯋꯥꯔꯦ꯫ ꯆꯣꯛꯊꯔꯦ꯫ ꯅꯨꯡꯁꯤꯕꯒꯤ ꯃꯔꯤꯁꯦ ꯅꯪ ꯑꯩꯒꯤꯗꯤ ꯑꯃꯣꯟꯕ, ꯑꯊꯣꯠꯄ, ꯅꯨꯡꯉꯥꯏꯕ ꯁꯔꯨꯛ ꯍꯥꯏꯕꯗꯨꯁꯨ ꯂꯩꯇ꯭ꯔ ꯃꯥꯜꯂꯦ꯫ ꯅꯪꯕꯨ ꯃꯄꯨꯡ ꯐꯥꯅ ꯀꯥꯎꯊꯣꯛꯄ ꯑꯩ ꯇꯝꯂꯒꯦ꯫ Let's break up, Mister ꯐꯤꯔꯦꯞꯄ꯫ ꯍꯥꯏꯔꯝꯗꯨꯅ ꯃꯄꯤ ꯇꯞ ꯇꯞ ꯇꯥꯅ ꯃꯃꯥꯏ ꯐꯠ ꯂꯩꯔꯒ ꯒ꯭ꯔꯣꯡ ꯒ꯭ꯔꯣꯡ ꯆꯠꯈꯤ꯫ ꯈꯨꯗꯛꯇꯨꯗ ꯀꯥꯔ ꯑꯃꯁꯨ ꯈꯪꯊꯧ ꯊꯧꯖꯤꯜꯂꯛꯈꯤꯕ ꯐꯤꯔꯦꯞꯄ ꯀꯟꯅ ꯂꯥꯎꯏ, "ꯇꯥꯝꯅꯥ!" ꯁꯥꯏꯠ ꯑꯃꯗ ꯄꯨꯟꯅ ꯆꯤꯡꯃꯩꯔꯣꯡ ꯂꯣꯝꯗ ꯊꯧꯔꯛꯄ ꯀꯥꯔ ꯑꯅꯤꯅꯤ꯫ ꯑꯃꯅ ꯍꯦꯟꯀꯠꯅꯕ ꯍꯣꯠꯅꯩ꯫ ꯁ꯭ꯄꯤꯗꯇꯨ ꯌꯥꯝꯅ ꯀꯟꯅꯈ꯭ꯔꯦ꯫ ꯂꯝꯕꯤ ꯐꯕꯒꯤꯔꯥ, ꯑꯊꯨ ꯑꯀꯥꯏ ꯂꯩꯕ꯭ꯔꯥ, ꯅꯠꯇ꯭ꯔꯒꯅ ꯍꯤꯔꯣ ꯕꯦꯠ ꯂꯝꯖꯦꯟ ꯇꯥꯟꯅꯔꯤꯕ꯭ꯔꯥ, ꯑꯃꯅ ꯑꯃꯗꯩ ꯍꯦꯟꯀꯠꯅꯔꯛꯄꯅꯤ꯫ ꯇꯥꯝꯅꯥꯁꯨ ꯇꯔꯪ ꯑꯃꯗ ꯁꯦꯔꯥꯟ ꯇꯨꯔꯥꯟ ꯁꯣꯔꯣꯛꯂꯣꯝꯗ ꯃꯈꯣꯡ ꯍꯦꯟꯖꯤꯜꯂꯨꯔꯦ꯫ ꯋꯥꯅ ꯉꯥꯏꯔꯛꯄ, ꯀꯨꯏꯅ ꯈꯧꯔꯥꯡꯂꯛꯄ ꯁꯛꯇꯝ ꯑꯃ ꯑꯣꯛꯅꯔꯨꯕꯒꯤ ꯃꯁꯥ ꯀꯩꯅꯣꯝꯃ ꯇꯧꯈ꯭ꯔꯕꯅꯤ꯫ ꯉꯥꯎꯔꯤ ꯉꯥꯎꯔꯤ ꯈꯣꯡꯊꯥꯡ ꯆꯤꯡꯁꯤꯟꯈꯤ ꯃꯥꯜꯂꯦ ꯁꯣꯔꯣꯛꯂꯣꯝꯗ꯫ ꯒ꯭ꯌꯥꯟ ꯇꯥꯍꯧꯗ꯭ꯔꯦ ꯃꯁꯥꯁꯨ꯫ ꯀꯥꯔꯗꯨꯃꯁꯨ ꯄꯥꯏꯁꯤꯜꯂꯛꯂꯤꯕꯅꯤ꯫ ꯊꯣꯝꯒꯦ ꯈꯤꯇꯪꯁꯨ ꯉꯥꯏꯔꯨꯔꯦ꯫ ꯐꯤꯔꯦꯞꯄꯅ ꯂꯥꯎꯕꯒ ꯇꯥꯝꯅꯥꯁꯨ ꯋꯥꯈꯜ ꯈꯪꯁꯤꯡ ꯁꯤꯡꯈꯤꯕꯒ ꯆꯣꯡꯊꯣꯔꯛꯈꯤꯕꯅꯤ꯫ ꯃꯇꯥꯏꯔꯣꯝꯗ ꯅꯛꯁꯤꯜꯂꯛꯄꯒ ꯐꯤꯔꯦꯞꯄꯅꯁꯨ ꯈꯨꯗꯥꯡ ꯐꯥꯔꯒ ꯆꯤꯡꯁꯤꯟꯈ꯭ꯔꯦ꯫ ꯁꯣꯔ ꯊꯠ ꯇꯧꯕ ꯃꯤꯀꯨꯞꯅꯤ꯫ ꯍꯟꯅ ꯇꯨꯅ ꯌꯦꯡꯂꯝꯗ ꯀꯥꯔꯗꯨꯃꯁꯨ ꯊꯧꯈ꯭ꯔꯦ꯫ ꯂꯩꯍꯧꯕ ꯑꯅꯤꯗꯨꯒꯤ ꯃꯤꯍꯨꯜꯗꯨꯗꯤ ꯁ꯭ꯋꯔꯒ ꯃꯇꯦꯛ ꯑꯃ ꯀꯣꯏꯔꯨꯕꯒꯤ ꯊꯃꯣꯏ ꯃꯄꯥꯗ ꯙꯣꯟ ꯊꯤꯜꯂꯛꯂꯤ, ꯑꯐꯤꯡ ꯑꯐꯥꯏ ꯑꯣꯏꯅ꯫ ꯐꯤꯔꯦꯞꯄꯁꯨ ꯁꯣꯏꯕ ꯉꯥꯝꯕ ꯊꯣꯛꯂꯝꯂꯕꯗꯤ ꯈꯟꯕꯗꯇ ꯍꯦꯟꯅ ꯃꯛꯂꯥꯞ ꯅꯤꯛꯈ꯭ꯔꯦ꯫ ꯇꯥꯝꯅꯥꯒꯤ ꯂꯦꯡꯖꯨꯝ ꯑꯅꯤꯗꯨꯗ ꯃꯈꯨꯠ ꯑꯅꯤꯃꯛꯅ ꯆꯦꯠꯅ ꯄꯥꯏꯁꯤꯟ ꯅꯨꯡꯁꯥ ꯊꯤꯅ ꯆꯩꯈꯤ ꯃꯥꯜꯂꯦ꯫ "ꯅꯃꯤꯠ ꯅꯅꯥꯁꯨ ꯌꯥꯝ ꯊꯛꯏꯁꯦ ꯀꯩꯒꯤꯅꯣ?" ꯇꯥꯝꯅꯥꯁꯨ ꯁꯦꯀꯦꯟ ꯑꯃꯅꯤ ꯁꯣꯔ ꯃꯇꯠ ꯃꯇꯠ ꯍꯣꯜꯂꯤ, ꯁꯤꯔꯝꯅꯤꯗ ꯈꯜꯂꯤ꯫ ꯊꯪꯅꯕ ꯃꯤꯀꯨꯞꯇ ꯐꯤꯔꯦꯞꯄꯒꯤ ꯑꯊꯧꯕ ꯃꯤꯠꯌꯦꯡ ꯃꯤꯔꯥꯏꯔꯝ ꯁꯛꯐꯝ ꯍꯣꯡꯉꯤ꯫ ꯆꯩꯔꯛꯄ ꯃꯤꯗꯨ ꯁꯥꯎꯈ꯭ꯔꯦ꯫ "ꯑꯩꯅ ꯁꯤꯔꯒꯦꯅ ꯆꯣꯡꯁꯤꯟꯕ꯭ꯔꯣꯁꯦ? ꯅꯪꯗꯧꯅ ꯃꯊꯣꯡ ꯍꯨꯛꯇꯕ ꯋꯥꯈꯜ ꯆꯦꯟꯗꯤꯌꯦ꯫" ꯍꯥꯏꯔꯒ ꯁꯥꯎꯔꯛꯄ ꯁꯥꯍꯨꯝꯗ ꯃꯈꯨꯠꯀ ꯐꯠ ꯀꯟꯊꯣꯛꯂꯝ ꯒꯝ ꯒꯝ ꯆꯠꯈ꯭ꯔꯦ꯫ ꯀꯥꯔꯗꯁꯨ ꯀꯥꯈꯠꯈ꯭ꯔꯦ꯫ ꯐꯤꯔꯦꯞꯄꯗ ꯍꯟꯅ ꯐꯥꯎ ꯌꯦꯡꯂꯝꯗ ꯊꯧꯈꯤ꯫ ꯊꯧꯈꯤꯕ ꯀꯥꯔꯒꯤ ꯃꯅꯤꯡ ꯌꯦꯡꯂꯒ ꯃꯤꯍꯨꯜ ꯐꯥꯊꯍꯧꯔꯤ꯫ ꯄꯤꯁꯨꯝ ꯂꯥꯏꯕꯛ ꯄꯨꯂꯞ ꯁꯝꯖꯤꯟꯅꯈꯤ ꯍꯦꯟꯅ꯫ ꯅꯨꯄꯤ ꯍꯥꯏꯁꯤꯗꯤ ꯅꯨꯄꯤꯅꯤ, ꯁꯣꯛꯂꯐꯥꯎ ꯃꯔꯩ ꯇꯧꯏ ꯍꯥꯏꯗꯨꯅꯤ ꯇꯥꯝꯅꯥꯅ ꯎꯠꯂꯝꯕ꯫ ꯗꯁꯥ ꯑꯃ ꯁꯝꯅꯥꯗ ꯂꯤꯠꯂꯁꯤꯐꯥꯎ ꯑꯣꯏꯅꯔ ꯋꯥꯔꯧꯔꯞ ꯆꯠꯈ꯭ꯔꯦ꯫ ꯃꯈ꯭ꯋꯥꯡ ꯃꯈꯨꯠ ꯂꯣꯏꯅ ꯃꯦꯠꯂꯒ ꯌꯦꯠꯀꯤ ꯈꯨꯠꯁꯥ ꯃꯔꯤꯅ ꯂꯥꯏꯕꯛꯇ ꯁ꯭ꯔꯨ ꯁ꯭ꯔꯨ ꯅꯥꯜꯂꯤ꯫ ꯃꯈꯣꯜ ꯊꯣꯛꯇꯅꯁꯨ ꯈꯟꯈꯤ ꯃꯥꯜꯂꯦ, "ꯀꯃꯥꯏ ꯉꯥꯡꯅꯅꯤ ꯃꯁꯤ ꯂꯨꯁꯤꯐꯔꯁꯦ? ꯉꯁꯥꯏꯗꯩ ꯋꯥꯅ ꯉꯥꯏꯔꯤꯁꯦ ꯑꯩꯒꯤ ꯋꯥꯒ ꯑꯝꯇ ꯇꯥꯗ ꯃꯥꯅ ꯊꯣꯛꯄ ꯑꯃ ꯁꯥꯎꯔ ꯆꯠꯈ꯭ꯔꯦ꯫" ꯉꯁꯤꯗꯤ ꯇꯦꯟꯁꯟꯗꯅꯤ ꯃꯌꯨꯝꯗꯒꯤ ꯊꯣꯔꯛꯄ꯫ ꯃꯄꯥꯒ ꯈꯔ ꯅꯤꯡꯉꯥꯏ ꯁꯪꯗꯥꯅꯈ꯭ꯔꯦ꯫ ꯉꯁꯥꯏ ꯃꯥꯅ ꯇꯥꯝꯅꯅ ꯊꯕꯛ ꯍꯜꯂꯛꯇꯧꯕ ꯇꯥꯏꯃꯤꯡ ꯑꯗꯥꯏꯗ ꯎꯅꯍꯧꯅꯕ ꯃꯐꯤ ꯍꯣꯡꯂ ꯊꯣꯔꯛꯄꯗꯅꯤ꯫ ꯃꯆꯥꯒꯤ ꯁꯦꯀ꯭ꯌꯨꯔꯤꯇꯤ ꯀꯝ ꯕꯣꯁ ꯑꯣꯏꯔꯤꯕ ꯃꯄꯥꯅ ꯃꯥꯡꯒꯣꯜꯗ ꯁꯟꯇ꯭ꯔꯤ ꯇꯥꯔ ꯂꯩꯔꯝꯂꯦ꯫ ꯐꯤꯔꯦꯞꯄꯁꯨ ꯃꯈꯣꯡ ꯐꯥꯕ ꯉꯝꯍꯧꯗ ꯐꯠ ꯍꯦꯛ ꯊꯣꯡꯖꯤꯜ ꯀꯥꯟꯊꯣꯛꯎꯔꯦ꯫ ꯃꯄꯥꯅ ꯃꯥꯡꯒꯣꯜꯗ ꯉꯥꯊꯣꯏꯔꯝꯒꯅꯤ ꯈꯜꯂꯨꯗꯕꯅ ꯃꯈꯣꯡ ꯆꯞ ꯂꯦꯞꯂꯒ ꯄꯤꯁꯨꯝ ꯁꯨꯛꯈꯤ꯫ "ꯑꯁ!" ꯇꯥꯔ ꯃꯥꯜꯂꯦ ꯍꯟꯅ ꯇꯨꯟꯅ ꯃꯆꯥꯗ ꯌꯦꯡꯗ꯫ "ꯀꯩꯅꯣ ꯑꯁ ꯍꯥꯏꯗꯤ? ꯀꯥꯏ ꯆꯠꯇꯣꯏꯅꯣ?" ꯈꯨꯖꯤꯟ ꯀꯛꯅ ꯀꯛꯅ ꯍꯪꯉꯛꯄꯅꯤ꯫ ꯐꯤꯔꯦꯞꯄ ꯇꯞꯅ ꯃꯄꯥꯒꯤ ꯃꯥꯡꯗ ꯂꯦꯞꯄꯤ꯫ "ꯍꯤꯗꯥꯛ ꯑꯝꯇ ꯂꯩꯔꯨꯒꯦ꯫" "ꯀꯩ ꯍꯤꯗꯥꯛ ꯅꯪꯗꯤ?" ꯍꯥꯏꯔꯒ ꯅꯣꯟꯈꯠꯇꯨꯅ ꯃꯔꯧ ꯂꯩꯅ ꯌꯦꯡꯈꯠꯂꯛꯏ꯫ ꯑꯃꯗꯨꯁꯨ ꯃꯄꯥꯒ ꯃꯤꯠ ꯆꯥꯟꯅꯕ ꯉꯝꯗ, "ORS꯫" "ꯀꯔꯤ?" ꯐꯠ ꯅꯣꯟꯈꯠꯇꯨꯅ ꯍꯥꯏꯔꯛꯄꯅꯤ꯫ "ꯗꯥꯏꯔꯤꯌꯥ ꯇꯧꯔꯦ꯫" "ORS ꯂꯩꯕ ꯆꯠꯄꯗ ꯁꯦꯠꯂꯤꯕ ꯐꯤꯖꯣꯜꯗꯣ ꯑꯃꯦꯔꯤꯀꯥ ꯐꯥꯎ ꯆꯠꯄ ꯌꯥꯔꯅꯤ꯫" ꯃꯄꯥꯅ ꯍꯥꯏꯔꯛꯄꯗꯨꯗ ꯐꯤꯔꯦꯞꯄꯁꯨ ꯃꯁꯥꯗ ꯍꯥꯏꯔꯞ ꯌꯦꯡꯊꯖꯩ꯫ ꯍꯥꯏꯁꯨ ꯍꯥꯏꯕꯅꯤ, ꯅꯥꯟꯃꯟꯈ꯭ꯔꯦ ꯈꯔ꯫ ꯁꯣꯔꯠ ꯁ꯭ꯂꯤꯞ ꯁꯔꯠ ꯕ꯭ꯔꯥꯎꯟ ꯀꯂꯔ ꯑꯃ ꯂꯤꯠꯂꯤ꯫ ꯇ꯭ꯔꯥꯎꯖꯔ ꯋꯥꯏꯠ ꯑꯃ ꯁꯦꯠꯂꯤ꯫ ꯁ꯭ꯂꯤꯞ ꯑꯣꯟ ꯂꯣꯐꯔ ꯕ꯭ꯔꯥꯎꯟ ꯑꯃꯒ ꯇꯣꯡꯉꯤ꯫ ꯑꯗꯨꯒ ꯍꯦꯟꯅ ꯄꯣꯁ ꯇꯥꯔꯤꯕꯅ ꯃꯈꯨꯠ ꯌꯦꯠꯇ ꯃꯁꯥ ꯅꯥꯟꯅ ꯁꯤꯔꯤꯕ ꯁꯤꯜꯚꯔ ꯀꯂꯔꯒꯤ ꯔꯣꯂꯦꯛꯁꯀꯤ ꯘꯔꯤꯗꯨꯅꯤ꯫ ꯃꯁꯥꯗꯨꯃꯁꯨ ꯃꯅꯝ ꯃꯍꯥ ꯏꯅꯨꯡ ꯅꯨꯡꯁꯤꯅ ꯆꯦꯜꯍꯜꯂꯒ ꯊꯣꯔꯛꯄꯅꯤ꯫ ꯅꯥꯟꯁꯨ ꯅꯥꯟꯗꯕ ꯌꯥꯕ꯭ꯔꯗꯣ, ꯅꯨꯄꯤ ꯃꯅꯥꯛ ꯆꯠꯄꯅꯤ꯫ ꯄꯥꯟꯗꯝ ꯃꯆꯥꯗ ꯄꯤꯁꯨꯝ ꯁꯨꯛꯈ꯭ꯔꯦ꯫ ꯃꯤꯠꯌꯦꯡ ꯅꯥꯌꯦꯡ ꯄꯤꯁꯨꯝ ꯂꯥꯏꯕꯛ ꯈꯨꯁꯨꯛꯇꯤ ꯐꯤꯔꯦꯞꯄꯒ ꯑꯣꯟꯊꯣꯛꯅ ꯃꯥꯟꯅꯈ꯭ꯔꯦ꯫ "ꯅꯁꯥꯗꯨ ꯅꯥꯔꯤꯕꯅꯤ ꯚꯥꯞ ꯇꯥꯎ꯫ ꯑꯁꯣꯛꯄ ꯃꯐꯝꯗ ꯍꯟꯖꯤꯟꯅ ꯑꯃꯨꯛ ꯁꯣꯛꯀꯦꯔꯣ? ꯗꯣꯛꯇꯔꯅ ꯍꯥꯏꯕ ꯋꯥꯁꯨ ꯈꯔ ꯈꯔ ꯂꯧ꯫ ꯐꯣꯔꯁ ꯃꯨꯚꯃꯦꯟ ꯇꯧꯔꯛꯈꯤꯅꯨ꯫ ꯒꯥꯔꯤ ꯊꯧꯕ ꯌꯥꯔꯣꯏ꯫" "ꯐꯔꯦ, ꯄꯥꯕꯨꯡ ꯐꯕꯒꯤꯅꯤ ꯑꯩꯅ ꯆꯠꯀꯦ ꯍꯥꯏꯁꯦ꯫ ꯅꯍꯥꯟꯈꯩꯗꯤ ꯑꯩꯁꯨ ꯍꯥꯏꯗꯦꯗꯅ꯫ ꯑꯩꯅ ꯌꯥꯔꯣꯏ ꯍꯥꯏꯗꯤ ꯌꯥꯔꯣꯏ꯫ ꯑꯩꯒꯤꯁꯨ ꯊꯕꯛ ꯂꯩꯕꯒꯤꯅꯤ꯫ ꯅꯪꯒꯤ ꯊꯕꯛꯇꯣ ꯍꯧꯖꯤꯛꯇꯤ ꯌꯥꯈꯤꯔꯣꯏ꯫" ꯐꯤꯔꯦꯞꯄ ꯈꯣꯏꯔꯥꯡ ꯈꯣꯏꯁꯥꯎꯅꯔꯛꯂꯦ꯫ "ꯑꯩꯗꯤ ꯆꯠꯂꯅꯤ꯫" ꯄꯥꯟꯗꯝ ꯃꯆꯥꯗ ꯌꯥꯅꯤꯡꯗꯕ ꯈꯣꯟꯐꯝꯗ ꯆꯩꯕ ꯉꯥꯡꯕ ꯍꯧꯔꯛꯏ꯫ "ꯅꯁꯥ ꯈꯔ ꯂꯦꯡꯕ ꯉꯝꯃꯛꯄꯒ ꯍꯟꯗꯛ ꯑꯍꯤꯡ ꯑꯍꯤꯡ ꯇꯨꯃꯤꯟꯅ ꯒꯦꯠꯇꯒꯤ ꯒꯥꯔꯤ ꯊꯧꯗꯣꯛꯄ ꯑꯩ ꯈꯪꯉꯝꯃꯣꯏ ꯍꯥꯏꯅ ꯈꯟꯕ꯭ꯔꯥ? ꯑꯩꯁꯦ ꯍꯨꯔꯥꯟꯕ ꯀꯌꯥ ꯑꯃꯅ ꯀꯩ ꯀꯩ ꯇꯦꯛꯅꯤꯛ ꯁꯤꯖꯤꯟꯅꯩ ꯈꯪꯉꯒ ꯂꯥꯛꯑꯕ ꯃꯤꯁꯛꯅꯤꯀꯣ꯫ ꯅꯣꯡ ꯉꯥꯜꯂꯝꯗꯥꯏꯗ ꯍꯜꯂꯛꯄ ꯅꯠꯇ꯭ꯔꯣ? ꯑꯃꯨꯛꯀ ꯍꯟꯖꯤꯜꯂꯒ ꯁꯣꯛꯑꯗꯤ ꯅꯨꯄꯤꯗꯨꯅ ꯅꯪ ꯀꯟꯗꯧꯔꯤꯕ꯭ꯔꯣ? ꯅꯨꯄꯤꯗꯨ ꯃꯟꯇ꯭ꯔ ꯍꯩꯕ꯭ꯔꯣ? ꯃꯥꯅ ꯁꯣꯔ ꯀꯥꯝꯕꯗ ꯅꯪꯒꯤ ꯑꯅꯥꯕ ꯐꯖꯤꯟꯅꯤ ꯍꯥꯏꯕ꯭ꯔꯣ?" ꯐꯤꯔꯦꯞꯄ ꯂꯨꯈꯝ ꯍꯥꯏꯐꯦꯠ ꯅꯥꯜꯂꯒ ꯎꯁꯤꯠꯇꯕꯁꯨ ꯅꯠꯇ ꯏꯐꯣꯡ ꯐꯣꯡꯅ ꯋꯥ ꯊꯨꯞꯇ, "ꯑꯩꯅ ꯆꯠꯂꯤꯁꯤꯡꯗꯣ ꯅꯣꯡꯃꯇ ꯊꯦꯡꯅꯔꯛꯇꯦ꯫ ꯄꯣꯊꯥ ꯌꯥꯗꯕꯒꯤ ꯃꯥꯒꯤ ꯀꯥꯒꯤ ꯃꯩꯉꯥꯜ ꯌꯦꯡꯉꯨꯏꯅꯤ꯫ ꯌꯨꯝꯗ ꯀꯥ ꯃꯅꯨꯡꯗ AC ꯍꯥꯞꯄꯁꯨ ꯅꯨꯡꯁꯤꯠ ꯐꯪꯗꯦ꯫ ꯃꯥꯏ ꯊꯣꯡꯒꯥꯜꯗꯣ ꯑꯣꯛꯁꯤꯖꯦꯟ ꯃꯔꯥꯡ ꯌꯥꯝ ꯀꯥꯏ꯫ ꯑꯩꯅ ꯌꯥꯔꯣꯏꯗꯤ ꯌꯥꯔꯣꯏ꯫ ꯁꯤꯗ ꯋꯥ ꯃꯈꯥ ꯌꯥꯝ ꯇꯥꯅꯒꯨꯝꯁꯤ꯫" ꯐꯤꯔꯦꯞꯄ ꯇꯥꯏꯃꯤꯡ ꯍꯦꯟꯗꯣꯛꯈ꯭ꯔꯅꯤ ꯄꯥꯈꯠꯂꯛꯄꯅ, "ꯑꯩꯁꯨ ꯆꯠꯇꯕ ꯌꯥꯗꯕꯅꯤ꯫ ꯁꯤꯗꯩ ꯅꯨꯃꯤꯠ ꯍꯦꯟꯖꯤꯟꯈ꯭ꯔꯗꯤ ꯐꯔꯛ ꯇꯥꯅꯔꯛꯑꯅꯤ꯫" "ꯅꯪ ꯑꯗꯨꯒꯤ ꯅꯨꯄꯤꯗꯨ ꯅꯠꯇ꯭ꯔꯗꯤ ꯂꯩꯇ꯭ꯔꯣ? ꯑꯇꯣꯞꯄ ꯏꯃꯨꯡ ꯑꯃꯒꯁꯨ ꯍꯥꯏꯅ ꯁꯤꯡꯅꯔꯨꯔꯦ꯫ ꯃꯤꯅ ꯋꯥ ꯉꯥꯡꯅꯔꯣꯏꯗꯕ ꯅꯨꯄꯤ ꯊꯤꯕ ꯌꯥꯗ꯭ꯔꯣ? ꯅꯁꯨꯡ ꯅꯃꯥꯟꯅꯕꯤꯁꯨ ꯅꯠꯇꯦ, ꯅꯊꯛꯀꯤ ꯑꯍꯜꯅꯤ꯫ ꯅꯨꯄꯤꯒ ꯑꯃꯠꯇ ꯂꯩꯇ꯭ꯔꯕꯣ? ꯃꯥꯒꯤ ꯍꯥꯛꯇꯛꯇ ꯅꯪ ꯅꯁꯥꯁꯤ ꯀꯌꯥꯝ ꯌꯥꯝ ꯑꯣꯠꯈꯤꯗꯧꯔꯤꯒꯦ?" ꯁꯪꯒꯠꯅꯔꯛꯄꯒꯤ ꯈꯣꯟꯖꯦꯜ ꯇꯥꯔ ꯃꯥꯜꯂꯦ, ꯑꯆꯔꯥꯁꯨ ꯄꯥꯏꯊꯣꯔꯛꯏ꯫ ꯃꯔꯛꯇ ꯊꯠꯄꯁꯨ ꯉꯝꯗ꯭ꯔꯦ꯫ ꯃꯄꯥ ꯃꯆꯥ ꯑꯅꯤꯃꯛ ꯈꯥꯝꯖꯤꯟꯕꯁꯨ ꯉꯝꯗ, ꯑꯃꯗ ꯑꯃꯨꯛ ꯌꯦꯡ, ꯑꯃꯗ ꯑꯃꯨꯛ ꯌꯦꯡꯉꯤ꯫ ꯐꯤꯔꯦꯞꯄ ꯃꯄꯥꯕꯨꯡꯗ ꯌꯦꯡꯂꯒ ꯃꯤꯠꯆꯥꯟꯅꯗꯨꯅ, "ꯄꯥꯕꯨꯡ, ꯃꯥꯂꯦꯝꯁꯤꯗ ꯅꯨꯄꯤ ꯀꯌꯥꯅꯤ ꯂꯩꯕ ꯃꯈꯜ ꯁꯨꯅ꯫ ꯃꯔꯛꯁꯤꯗ ꯁꯨꯞꯅꯒꯤ ꯃꯤꯁꯛ ꯑꯃꯈꯛꯇꯪꯅꯤ ꯑꯩꯅ ꯄꯥꯝꯖꯒꯦ, ꯅꯨꯡꯁꯤꯒꯦ ꯍꯥꯏꯕꯁꯦ꯫" ꯑꯃꯨꯛꯁꯨ ꯄꯤꯁꯨꯝ ꯁꯨꯛꯂꯛ, "ꯄꯥꯕꯨꯡꯅ ꯃꯥꯕꯨ ꯄꯥꯝꯗꯦ꯫ ꯁꯣꯔꯥꯔꯦꯟꯒꯤ ꯃꯆꯥ ꯁꯛꯍꯦꯟꯕꯤ ꯀꯌꯥ ꯑꯩꯒꯤꯅꯤ, ꯑꯄꯥꯝꯕ ꯈꯜꯂꯨ ꯍꯥꯏꯅ ꯄꯨꯔꯛꯂꯁꯨ ꯑꯩ ꯁꯛꯍꯦꯟꯕꯤꯁꯤꯡꯗꯨ ꯌꯦꯡꯅꯕ ꯃꯤꯠ ꯄꯥꯟꯗꯦ꯫" "ꯑꯩꯕꯨ ꯂꯥꯏꯔꯣ? ꯅꯪꯒꯤꯗꯃꯛ ꯁꯣꯔꯥꯔꯦꯟ ꯀꯃꯥꯏ ꯆꯠꯂꯨꯗꯧꯔꯤ? ꯃꯇꯦꯛ ꯑꯃ ꯄꯦꯔꯥꯆꯨꯠ ꯇꯣꯡꯉ ꯄꯥꯏꯈꯠꯂꯨꯔꯁꯨ ꯁ꯭ꯇ꯭ꯔꯦꯇꯣꯁꯐꯤꯌꯔ ꯂꯥꯟꯈꯠꯄ ꯍꯧꯕꯗꯒꯤ ꯑꯣꯛꯁꯤꯖꯦꯟꯁꯨ ꯂꯩꯔꯛꯑꯔꯣꯏ꯫ ꯅꯁꯛꯇꯨꯒ ꯁꯣꯔꯥꯔꯦꯟꯒꯤ ꯃꯆꯥ ꯀꯥꯏꯅ꯫ ꯅꯪꯁꯦ ꯅꯁꯥꯅ ꯈꯜꯂꯤꯁꯦ ꯂꯥꯏ ꯃꯆꯥꯗꯧꯅ ꯐꯖꯔꯦ ꯁꯤꯔꯣ?" ꯈꯠꯅꯔꯤꯅꯦ ꯇꯧꯔꯤꯕꯗꯨ ꯇꯥꯕꯗ ꯅꯣꯛꯅꯤꯡꯉꯦ꯫ ꯁꯤꯔꯤꯌꯁꯇꯅꯤ ꯈꯠꯅꯔꯤꯗꯨꯗꯤ ꯅꯣꯛꯎꯕꯁꯨ ꯌꯥꯕ ꯅꯠꯇꯦ꯫ ꯑꯆꯔꯥꯅ, "ꯑꯁ, ꯄꯥꯕꯨꯡ, ꯇꯣꯛꯅꯔꯣꯕ꯫ ꯑꯇꯣꯝꯕ, ꯅꯪꯁꯨ ꯅꯅꯥ ꯀꯜꯂꯅꯨ꯫ ꯆꯪꯉꯣ ꯏꯃꯨꯡꯗ꯫ ꯅꯪ ꯄꯥꯕꯨꯡꯅ ꯍꯥꯏꯔꯤꯁꯦ ꯅꯪꯒꯤ ꯋꯥꯕꯒꯤꯅꯤ꯫ ꯐꯔꯛꯇ ꯉꯥꯏꯔꯤ ꯀꯣꯏꯆꯠ ꯆꯠꯈꯤꯅꯨꯀꯣ꯫ ꯅꯣꯡ ꯅꯤꯅꯤ ꯂꯩꯔ ꯆꯠꯂꯨ꯫" ꯐꯤꯔꯦꯞꯄ ꯃꯥꯁꯨ ꯇꯞꯅ ꯑꯅꯝ ꯀꯟꯁꯤꯜꯂꯛꯏ꯫ "ꯏꯃꯥ, ꯑꯩ ꯀꯨꯏꯔꯣꯏ, ꯉꯥꯏꯍꯥꯛꯇꯪ ꯆꯠꯇꯕ ꯌꯥꯗꯕꯩꯅꯦꯕ꯫" ꯄꯥꯟꯗꯝ ꯍꯟꯗꯛꯃꯨꯛꯇꯤ ꯐꯨꯛ ꯍꯧꯒꯠꯂꯛꯏ꯫ ꯑꯩꯅ ꯌꯥꯔꯣꯏ ꯍꯥꯏꯁꯦ ꯀꯅꯥꯗꯅꯣ? ꯑꯩꯅ ꯁꯥꯎꯔꯛꯄꯗꯨꯔꯣ ꯅꯪꯅ ꯉꯥꯏꯔꯤꯁꯦ? ꯑꯅꯝ ꯀꯟꯅꯕ ꯃꯁꯦꯜ ꯆꯦꯡꯈꯥꯏꯅꯕꯗꯅꯤ ꯃꯄꯥ ꯃꯆꯥ ꯍꯦꯛ ꯍꯦꯛ ꯈꯠꯅꯔꯛꯄ꯫ ꯍꯥꯟꯅ ꯍꯥꯟꯅꯒꯨꯝ ꯑꯃꯨꯛꯁꯨ ꯈꯠꯅꯈꯤꯗ꯭ꯔꯥ ꯍꯥꯏꯅ ꯑꯖꯔꯥꯁꯨ ꯁꯣꯔ ꯇꯠ ꯇꯧꯔꯦ꯫ ꯐꯤꯔꯦꯞꯄ ꯃꯄꯥꯅ ꯁꯥꯎꯔꯛꯄꯗꯨ ꯐꯤꯟꯒꯠꯂꯨꯗꯦ꯫ ꯇꯞꯅ ꯄꯨꯛꯅꯤꯡꯒꯤ ꯑꯄꯥꯝ ꯄꯥꯝꯗ ꯄꯨꯊꯣꯛꯂꯒ ꯃꯄꯥꯕꯨ ꯊꯦꯝꯂꯛꯏ꯫ ꯄꯥꯕꯨꯡ, ꯆꯍꯤ ꯀꯌꯥ ꯑꯃ ꯍꯧꯈ꯭ꯔꯦ꯫ ꯍꯧꯈꯤꯕ ꯆꯍꯤꯁꯤꯡꯗꯣ ꯃꯥꯕꯨ ꯀꯥꯎꯊꯣꯛꯂꯒꯦ ꯈꯜꯂꯕꯗꯤ ꯅꯍꯥꯟꯅ ꯀꯥꯎꯊꯣꯛꯂꯝꯕꯁꯨ ꯌꯥꯕꯅꯤ꯫ ꯀꯌꯥꯔꯛꯁꯨ ꯇꯝꯂꯒ ꯂꯥꯛꯂꯕꯅꯤ꯫ ꯃꯥꯏꯊꯤꯗꯨꯅꯇ ꯂꯥꯛꯈꯤꯕꯅꯤ꯫ ꯁꯤꯗ ꯑꯩ ꯀꯩꯗꯧ ꯍꯥꯏꯕꯅꯣ? ꯄꯥꯕꯨꯡꯅ ꯑꯩꯕꯨ ꯐꯥꯕ ꯄꯥꯝꯃꯤꯁꯦ ꯄꯥꯕꯨꯡ ꯃꯨꯛꯇꯥꯁꯅꯥꯒ ꯄꯥꯕꯨꯡꯒ ꯇꯨꯡꯗ ꯄꯨꯟꯕ ꯅꯨꯡꯉꯥꯏꯔꯣꯏ ꯍꯥꯏꯕꯒꯤꯔꯥ? ꯇꯥꯝꯅꯥ ꯌꯥꯎꯗꯅ ꯍꯤꯡꯕꯗꯤ ꯑꯩ ꯉꯝꯃꯣꯏ꯫ ꯑꯩꯕꯨ ꯂꯝꯍꯦꯟꯕꯅꯤ, ꯑꯅꯝ ꯀꯜꯂꯤ, ꯃꯄꯥ ꯃꯃꯥꯅ ꯍꯥꯏꯕ ꯋꯥ ꯇꯥꯕꯤꯗꯦ ꯍꯥꯏꯅ ꯋꯥꯔꯧꯕꯤꯅꯨ꯫ ꯅꯆꯥꯒꯤ ꯊꯃꯣꯏꯗ ꯁꯦꯡꯅ ꯐꯥꯎꯖꯔꯛꯂꯤꯕ ꯏꯍꯨꯜꯁꯤꯕꯨ ꯅꯨꯡꯁꯤꯕꯤꯌꯨ, ꯈꯪꯕꯤꯌꯨ꯫ ꯃꯄꯥꯕꯨꯡꯗ ꯃꯃꯤꯠ ꯉꯥꯡꯂꯞ ꯑꯃꯨꯛꯁꯨ, ꯄꯥꯕꯨꯡ, ꯏꯃꯥ, ꯏꯆꯦ, ꯄꯨꯝꯅꯃꯛꯅ ꯑꯩꯍꯥꯛꯀꯤ ꯋꯥꯏ ꯍꯥꯏꯕꯁꯨ ꯑꯩ ꯈꯪꯏ꯫ ꯃꯌꯥꯝꯅ ꯑꯩꯒꯤ ꯋꯥꯏ ꯍꯥꯏꯗꯨꯅ ꯑꯩ ꯂꯝꯍꯦꯟꯒꯦ, ꯃꯌꯥꯝꯕꯨ ꯋꯥꯍꯟꯒꯦ ꯍꯥꯏꯕꯁꯨ ꯈꯟꯗꯦ꯫ ꯁꯣꯔꯁꯤꯅ ꯂꯩꯔꯤꯐꯥꯎ ꯄꯨꯟꯅ ꯍꯤꯡꯃꯤꯟꯅꯒꯗꯕ ꯃꯤꯁꯛꯇꯤ ꯅꯆꯥꯒꯤ ꯑꯄꯥꯝꯕ ꯈꯜꯍꯟꯕꯤꯌꯨ꯫ ꯃꯄꯥꯅ ꯋꯥ ꯉꯥꯡꯂꯛꯄ ꯈꯨꯗꯤꯡꯃꯛ ꯊꯤꯅ ꯊꯤꯅ ꯈꯠꯅꯔꯝꯂꯒ ꯀꯣꯏꯆꯦꯟ ꯆꯦꯟꯕ ꯐꯤꯔꯦꯞꯄ ꯍꯟꯗꯛꯀꯤꯁꯤꯃꯗꯤ ꯈꯣꯡꯐꯝ ꯂꯦꯡꯈꯤꯗ꯭ꯔꯦ꯫ ꯐꯅ ꯂꯝ ꯍꯦꯜꯂꯕꯁꯨ, ꯉꯥꯡꯅ ꯁꯛꯅꯕ ꯇꯥꯗ꯭ꯔꯕꯁꯨ, ꯃꯄꯥ ꯃꯃꯥ ꯑꯅꯤꯒꯤ ꯑꯌꯥꯕ ꯌꯥꯎꯗꯅ ꯐꯤꯔꯦꯞꯄꯅ ꯌꯨꯝꯁꯤꯗ ꯇꯥꯝꯅꯥꯕꯨ ꯄꯨꯁꯤꯟꯕ ꯄꯥꯝꯗꯦ꯫ ꯃꯁꯤꯃꯛꯅ ꯇꯥꯝꯅꯥꯒ ꯀꯥꯏꯅꯕ ꯉꯝꯒꯅꯤ ꯍꯥꯏꯕꯁꯨ ꯂꯩꯇ꯭ꯔꯤ꯫ ꯑꯅꯝ ꯁꯣꯏꯗꯅꯃꯛ ꯀꯟꯁꯤꯜꯂꯛꯀꯅꯤ, ꯅꯤꯡꯉꯥꯏ ꯀꯟꯅꯁꯨ ꯇꯧꯔꯛꯀꯅꯤ꯫ ꯃꯈꯜ ꯃꯈꯜꯒꯤ ꯅꯤꯡꯉꯥꯏꯅꯤ ꯐꯤꯔꯦꯞꯄꯅ ꯇꯧꯔꯛꯀꯗꯕ, ꯇꯧꯗꯨꯅꯇꯁꯨ ꯂꯥꯛꯂꯤ꯫ ꯄꯥꯟꯗꯝ ꯄꯥꯎꯈꯨꯝ ꯄꯤꯔꯝꯗ ꯏꯃꯨꯡꯗ ꯆꯪꯈꯤ꯫ ꯑꯖꯔꯥꯁꯨ ꯃꯆꯥꯗ ꯍꯥꯏꯔꯞ ꯌꯦꯡꯂꯝꯂꯒ ꯃꯄꯨꯔꯣꯏꯕꯒꯤ ꯃꯇꯨꯡ ꯏꯟꯅꯈꯤ꯫ ꯐꯤꯔꯦꯞꯄꯁꯨ ꯇꯥꯝꯅꯥꯒꯤ ꯃꯅꯥꯛ ꯂꯥꯛꯈꯤꯕꯅꯤ꯫ ꯑꯣꯐꯤꯁ ꯌꯧꯔꯨꯔꯦ, ꯉꯟꯅ ꯍꯜꯂꯝꯂꯦ, ꯂꯩꯔꯝꯗ꯭ꯔꯦ꯫ ꯊꯦꯡꯅꯅꯤꯡꯕꯅ ꯈꯣꯌꯥꯊꯣꯡ, ꯊꯥꯡꯃꯩꯕꯟ, ꯈꯨꯃꯟ ꯂꯝꯄꯥꯛ, ꯆꯤꯡꯃꯩꯔꯣꯡ, ꯉꯁꯥꯏꯗꯒꯤ ꯔꯤꯡ ꯔꯥꯎꯟ ꯆꯦꯜꯂꯤ ꯃꯇꯣꯝꯇ꯫ ꯆꯪꯈꯣꯟꯕ ꯍꯦꯛ ꯎꯈꯤꯕꯗꯒꯤ ꯈꯝꯕꯟꯖꯈꯤꯕꯅꯤ꯫ ꯅꯍꯥꯟꯈꯩ ꯎꯔꯨꯗꯕꯒꯤꯁꯨ ꯑꯣꯏꯕꯒ ꯈꯝꯕꯟꯕꯒꯤ ꯆꯥꯡ ꯍꯦꯟꯈ꯭ꯔꯦ꯫ ꯇꯥꯝꯅꯥꯅ ꯆꯠꯈ꯭ꯔꯁꯨ ꯃꯊꯥ ꯏꯁꯥ ꯁꯥꯅ ꯇꯧꯐꯝ ꯈꯪꯗ ꯒꯥꯔꯤꯒꯤ ꯐ꯭ꯔꯟꯠꯇꯨꯗ ꯉꯥꯊꯔꯒ ꯂꯦꯞꯄꯤ꯫ ꯏꯟꯚꯦꯁꯇꯤꯒꯦꯁꯟꯒꯤ ꯊꯧꯗꯣꯛ ꯈꯔ ꯑꯗꯨꯁꯨ ꯅꯤꯡꯁꯤꯡꯂꯛꯏ꯫ ꯃꯁꯥ ꯁꯣꯛꯂꯕꯁꯨ ꯑꯦꯔꯣꯟ ꯀꯧꯗꯨꯅ ꯀꯥ ꯍꯦꯟꯅ ꯈꯪꯅꯤꯡꯕꯅ ꯆꯠꯂꯨꯕꯅꯤ, ꯎꯅꯔꯨꯕꯅꯤ ꯔꯣꯁꯤꯌꯥꯒ꯫ ꯃꯄꯥꯗ ꯃꯆꯦꯒꯤ ꯈꯨꯠꯊꯥꯡꯗꯒꯤ ꯄꯥꯎ ꯂꯧꯕꯁꯨ ꯇꯝꯕꯤꯔꯛꯈꯤꯗ꯭ꯔꯦ꯫ ꯄꯪꯇꯝꯗ ꯇꯝꯂꯒ ꯅꯥꯐꯝ ꯈꯪꯗ꯭ꯔꯦ ꯃꯆꯥꯁꯦ ꯍꯥꯏꯅ ꯈꯜꯂꯝꯂꯅꯤ꯫ ꯑꯣꯐꯤꯁ ꯔꯨꯝꯗ ꯐꯝꯃꯤꯟꯅꯩ ꯅꯦ ꯇꯥꯅ꯫ ꯔꯁꯤꯌꯥꯁꯨ ꯐꯤꯔꯦꯞꯄꯅ ꯀꯨꯞꯊꯅ ꯋꯥꯍꯪ ꯄꯥꯎꯍꯪꯗ꯭ꯔꯤꯉꯩꯗ ꯈꯪꯅꯤꯡꯕ ꯄꯨꯝꯅꯃꯛ ꯃꯌꯦꯛ ꯁꯦꯡꯅ ꯂꯤꯔꯛꯏ꯫ ꯃꯂꯥꯌꯥꯅ ꯑꯣꯏꯔꯝꯂꯦ, ꯃꯂꯥꯌꯥ ꯊꯤꯔꯤ ꯍꯥꯏꯅꯁꯨ ꯍꯥꯏꯔꯛꯈꯤꯕꯅꯤ꯫ ꯃꯂꯥꯌꯥꯁꯤ ꯃꯤ ꯑꯃꯅ ꯂꯣꯠꯂꯤꯔꯥ, ꯅꯠꯇ꯭ꯔꯒ ꯃꯇꯣꯝꯇ ꯀꯔꯥꯏꯗ ꯂꯣꯠꯈ꯭ꯔꯕꯅꯣ ꯈꯪꯗ꯭ꯔꯦ꯫ ꯀꯨꯞꯅ ꯐꯪꯅꯕꯁꯨ ꯊꯤꯔꯤ꯫ ꯄꯥꯎ ꯂꯧꯕꯗ ꯃꯈꯥꯗ ꯁꯤꯂꯣꯡ ꯐꯥꯎꯔꯒ ꯆꯠꯈ꯭ꯔꯦ ꯍꯥꯏꯕꯒꯤ ꯄꯥꯎ ꯂꯩꯔꯦ꯫ ꯃꯥ ꯁꯣꯏꯗꯅ ꯍꯜꯂꯝꯕꯁꯨ ꯌꯥꯔꯕꯅꯤ꯫ ꯑꯗꯨꯗꯤ ꯄꯨꯝꯅꯃꯛꯁꯤ ꯃꯂꯥꯌꯥꯅ ꯇꯥꯔꯦ ꯁꯥꯔ꯫ ꯃꯥ ꯈꯛꯅꯗꯤ ꯊꯥꯖꯗꯦ꯫ ꯌꯦꯁ ꯐꯤꯔꯦꯞꯄ, ꯃꯥ ꯐꯥꯔꯗꯤ ꯑꯇꯣꯞꯄꯗꯨꯁꯨ ꯐꯥꯕ ꯉꯝꯗꯣꯏꯅꯤꯗꯅ꯫ ꯐꯤꯔꯦꯞꯄ ꯇꯞꯅ, ꯇꯥꯝꯅꯥꯅꯗꯤ ꯄꯥꯎꯁꯦ ꯈꯪꯈ꯭ꯔꯕꯣ? ꯈꯪꯈ꯭ꯔꯦ꯫ ꯃꯥꯅꯁꯨ ꯃꯌꯦꯛ ꯁꯦꯡꯅ ꯃꯂꯥꯌꯥꯒ ꯃꯥꯒꯒꯤ ꯔꯤꯂꯦꯁꯟꯁꯤꯞꯀꯤ ꯃꯇꯥꯡꯗ ꯂꯤꯔꯝꯃꯤ꯫ ꯃꯂꯥꯌꯥꯒꯤ ꯃꯃꯥꯗꯨꯁꯨ ꯂꯥꯛꯑꯝꯃꯤ꯫ ꯌꯥꯝ ꯀꯞꯄꯝꯃꯤ ꯍꯥꯏꯅ ꯇꯝꯃꯤ ꯑꯌꯣꯅ꯫ ꯃꯆꯥ ꯐꯠꯇꯕ ꯀꯟꯈꯠꯂꯣꯏ, ꯆꯩꯔꯥꯛ ꯐꯪꯍꯟꯕꯤꯌꯨ ꯍꯥꯏꯔꯝꯃꯤ ꯍꯥꯏ꯫ ꯇꯥꯝꯅꯥꯒ ꯃꯂꯥꯌꯥꯒꯁꯤ ꯃꯃꯥ ꯄꯨꯟꯕ ꯃꯆꯤꯟ ꯃꯅꯥꯎꯁꯨ ꯑꯣꯏꯔꯝꯂꯦ꯫ ꯑꯦꯔꯣꯟ ꯃꯃꯤꯠ ꯃꯅꯥ ꯌꯨꯡꯈꯠꯂꯤ꯫ ꯑꯉꯛꯄ ꯄꯥꯎ ꯑꯃ ꯑꯣꯏꯈ꯭ꯔꯦ꯫ ꯃꯥꯅꯗꯤ ꯇꯥꯝꯅꯥꯒꯤ ꯃꯄꯥ ꯃꯃꯥ ꯑꯅꯤꯃꯛ ꯁꯤꯈ꯭ꯔꯦ ꯍꯥꯏꯅ ꯂꯩꯕꯅꯤ꯫ ꯐꯤꯔꯦꯞꯄꯗꯤ ꯇꯥꯝꯅꯥꯅ ꯅꯣꯡꯃ ꯂꯤꯈꯤꯕ ꯋꯥꯔꯤ ꯇꯥꯔꯕꯅꯤ, ꯃꯃꯥꯅ ꯑꯇꯣꯞꯄꯗ ꯃꯌꯨꯝ ꯄꯥꯟꯈꯤꯕꯒꯤ ꯃꯇꯥꯡ꯫ ꯃꯤꯁꯛꯇꯣ ꯃꯂꯥꯌꯥꯒꯤ ꯃꯃꯥꯅꯤ ꯍꯥꯏꯗꯤ ꯈꯪꯂꯨꯗ꯭ꯔꯦ, ꯆꯤꯡꯅꯕꯗꯤ ꯂꯩꯈꯤ ꯃꯥꯜꯂꯦ ꯇꯥꯝꯅꯥꯒ ꯃꯂꯥꯌꯥꯒꯒꯤ ꯃꯑꯣꯡ ꯃꯇꯧꯗ꯫ ꯅꯣꯡꯃꯁꯨ ꯃꯂꯥꯌꯥꯅ ꯁꯣꯄꯤꯡ ꯃꯣꯜ ꯑꯃꯒꯤ ꯃꯃꯥꯡꯗ ꯇꯥꯝꯅꯥꯗꯒꯤ ꯁꯦꯜ ꯅꯤꯈꯤꯕ ꯀꯥꯟꯗ ꯇꯥꯈꯤꯕ ꯇꯥꯝꯅꯥꯒꯤ ꯃꯥꯏꯊꯣꯡꯒꯤ ꯑꯦꯛꯁꯄ꯭ꯔꯦꯁꯟ ꯃꯕꯨꯛ ꯃꯅꯨꯡꯗ ꯋꯥꯍꯪ ꯑꯃꯗꯤ ꯍꯪꯈꯤꯕꯅꯤ, ꯇꯥꯝꯅꯥꯅ ꯂꯣꯠꯂꯤꯕꯁꯤ ꯀꯩꯅꯣ? ꯇꯥꯝꯅꯥ ꯑꯃꯗꯤ ꯃꯃꯥꯗꯨꯒꯤ ꯈꯟꯕꯗ ꯅꯨꯡꯉꯥꯏꯇꯕꯁꯨ ꯐꯥꯎꯏ꯫ ꯐꯠꯇꯕ ꯃꯥꯅ ꯅꯤꯁꯥꯒ ꯃꯔꯨꯞ ꯑꯣꯏꯈ꯭ꯔꯒ ꯃꯥꯒꯤ ꯃꯩꯁꯥꯅ ꯃꯇꯣꯝꯇ ꯐꯪꯗ ꯏꯃꯨꯡ ꯃꯅꯨꯡꯁꯨ ꯌꯦꯟꯕꯤꯔꯤ꯫ ꯐꯔꯣꯏ ꯍꯥꯏꯅ ꯐꯠꯇꯕ ꯅꯠꯇꯦ꯫ ꯃꯤꯑꯣꯏꯕ ꯈꯨꯗꯤꯡꯃꯛ ꯄꯣꯛꯂꯛꯄꯗ ꯀꯅꯥꯁꯨ ꯐꯠꯇꯅ ꯄꯣꯛꯂꯛꯇꯦ꯫ ꯃꯂꯥꯌꯥ ꯃꯥꯁꯨ ꯅꯤꯁꯥꯅ ꯐꯠꯇꯕ ꯑꯣꯏꯍꯟꯕꯤꯈꯤꯕꯅꯤ꯫ ꯔꯁꯤꯌꯥꯅ ꯃꯈꯥ ꯇꯥꯔꯛꯏ꯫ ꯐꯤꯔꯦꯞꯄ, ꯄꯥꯕꯨꯡ ꯃꯨꯛꯇꯥꯁꯅꯥꯒꯤ ꯐꯦꯃꯤꯂꯤ ꯌꯥꯝꯅ ꯐꯕ ꯐꯦꯃꯤꯂꯤꯅꯤ꯫ ꯋꯥꯖꯥꯎ ꯈꯔ ꯉꯥꯡꯕ, ꯏꯒꯣ ꯈꯔ ꯂꯩꯕꯒꯤ ꯋꯥꯅꯤ꯫ ꯃꯤ ꯑꯃꯕꯨ ꯃꯥꯡꯅꯕ ꯈꯛ ꯁꯤꯟꯈꯤꯗ꯭ꯔꯤꯕ ꯑꯐꯕ ꯃꯤꯁꯛꯅꯤ ꯄꯥꯕꯨꯡ ꯃꯨꯛꯇꯥꯁꯅꯥ꯫ ꯅꯤꯡꯈꯣꯝꯕ ꯑꯁꯤꯃꯗꯤ ꯐꯩꯁꯨ ꯍꯥꯏꯕ ꯉꯝꯗꯦ, ꯐꯠꯇꯦꯁꯨ ꯄ꯭ꯔꯨꯐ ꯂꯩꯇꯅ ꯍꯥꯏꯔꯨꯕ ꯌꯥꯗꯦ꯫ ꯃꯥꯂꯥꯌꯥ ꯐꯥꯔꯗꯤ ꯃꯥꯁꯨ ꯈꯔꯗꯤ ꯌꯥꯎꯔꯝꯒꯗ꯭ꯔꯅ ꯆꯤꯡꯅꯕꯁꯨ ꯂꯩꯔꯤꯕꯅꯤ꯫ ꯆꯪꯈꯣꯟꯕ ꯈꯛꯇꯅꯤ ꯃꯣꯏ ꯐꯦꯃꯤꯂꯤꯗ ꯏꯒꯣ ꯌꯥꯎꯗ꯭ꯔꯤꯁꯦ, ꯏꯪ ꯇꯞꯄꯤꯕ꯫ ꯃꯥ ꯑꯃꯗꯤ ꯑꯩꯅꯁꯨ ꯌꯥꯝ ꯊꯥꯒꯠꯂꯤ꯫" ꯆꯪꯈꯣꯟꯕ ꯊꯥꯒꯠꯂꯛꯄꯁꯤꯃ ꯑꯣꯏꯔꯦ ꯐꯤꯔꯦꯞꯄꯅ ꯐꯩ ꯍꯥꯏꯕ ꯈꯪꯅ ꯈꯪꯅ ꯌꯥꯅꯤꯡꯕ ꯐꯥꯎꯔꯛꯇꯕ꯫ ꯄꯪꯁꯥꯎꯗ ꯁꯥꯎꯅꯤꯡꯏ꯫ ꯑꯐꯕ ꯃꯤꯗ ꯐꯩ ꯍꯥꯏꯕꯗ ꯁꯥꯎꯅꯤꯡꯕꯁꯦ ꯆꯪꯈꯣꯟꯕꯁꯤ ꯑꯣꯏꯔꯕꯅꯤ꯫ ꯀꯩꯗꯧꯕꯩ ꯐꯔꯝꯃꯤꯅꯣ ꯍꯥꯏꯅ ꯐꯥꯎ ꯅꯣꯡꯗꯝꯕ ꯃꯉꯣꯟꯗ ꯊꯤꯅ ꯊꯤꯅ ꯃꯄꯨꯛ ꯃꯅꯨꯡꯗ ꯆꯩꯈꯤꯕ ꯀꯌꯥꯅꯤ꯫ ꯔꯁꯤꯌꯥꯅ ꯋꯥꯈꯜ ꯁꯥꯟꯇꯤ ꯐꯪꯅ ꯂꯩꯅꯕ ꯃꯑꯣꯡꯗ ꯃꯈꯥ ꯇꯥꯔꯛꯏ꯫ "ꯅꯤꯁꯥ ꯆꯥꯕ ꯃꯥꯂꯥꯌꯥ ꯃꯥꯅ ꯃꯤꯔꯝꯗꯨꯗ ꯀꯨꯏꯅ ꯂꯩꯕ ꯉꯝꯒꯗꯕ ꯅꯠꯇꯦ꯫ ꯁꯣꯏꯗꯅꯃꯛꯀꯤ ꯊꯣꯔꯛꯀꯅꯤ꯫ ꯊꯣꯛꯄꯨ ꯊꯣꯔꯛꯑꯝꯗꯨꯅ ꯇꯥꯝꯅꯥꯒꯤ ꯏꯃꯨꯡꯗ ꯅꯠꯇ꯭ꯔꯒꯅ ꯃꯃꯥꯏ ꯃꯅꯥꯛꯇ ꯂꯣꯠꯅ ꯍꯨꯠꯆꯤꯜꯂꯛꯄ ꯌꯥꯔꯤꯕꯅꯤ꯫ ꯀꯩꯁꯨ ꯈꯟꯒꯅꯨ, ꯑꯩꯈꯣꯏꯅ ꯐꯪꯅꯕ ꯊꯤꯒꯅꯤ꯫ ꯊꯥ ꯐꯥꯅ ꯂꯣꯠꯄ ꯉꯝꯃꯣꯏ꯫" "ꯍꯣꯏ ꯁꯥꯔ꯫" ꯅꯨꯃꯤꯠꯇꯨꯗ ꯆꯪꯈꯣꯟꯕꯕꯨ ꯊꯥꯒꯠꯂꯛꯈꯤꯕꯗꯨꯅꯤ ꯐꯤꯔꯦꯞꯄꯅ ꯀꯜꯂꯛꯈꯤꯕ꯫ ꯆꯪꯈꯣꯟꯕ ꯍꯥꯏꯕ ꯃꯤꯁꯛꯁꯤ ꯅꯠꯇꯅ ꯃꯃꯤꯡ ꯃꯥꯟꯅꯕ ꯃꯤꯁꯛ ꯐꯥꯎꯕ ꯍꯟꯗꯛ ꯃꯄꯣꯛꯁꯤꯒꯤ ꯑꯣꯏꯅ ꯅꯨꯡꯁꯤꯔꯔꯣꯏꯗꯕꯅꯤ꯫ ꯅꯤꯡꯈꯣꯝꯕꯁꯨ ꯅꯨꯡꯁꯤꯔꯔꯣꯏꯗꯕꯅꯤ꯫ ꯇꯥꯝꯅꯥꯅ ꯅꯨꯡꯁꯤꯗꯕ, ꯍꯩꯅꯗꯕ ꯑꯁꯤꯅ ꯈꯔꯗꯤ ꯐꯈꯤꯕꯅꯤ꯫ ꯃꯥꯂꯥꯌꯥꯅ ꯂꯣꯟꯅ ꯇꯥꯝꯅꯥꯒꯤ ꯌꯨꯝꯗ ꯆꯪꯈꯤꯗ꯭ꯔꯥ ꯍꯥꯏꯅ ꯉꯁꯤ ꯐꯥꯎꯕ ꯐꯤꯔꯦꯞꯄ ꯇꯥꯝꯅꯥꯒꯤ ꯄꯔꯁꯅꯦꯜ ꯕꯣꯗꯤꯒꯥꯔꯗ ꯑꯣꯏꯗꯨꯅ ꯂꯣꯟꯅ ꯏꯇꯠ ꯇꯠꯇꯅ ꯃꯥꯕꯨ ꯁꯪꯂꯤ ꯑꯍꯤꯡ ꯈꯨꯗꯤꯡ꯫ ꯍꯜꯂꯛꯂꯒ ꯏꯪꯊꯝ ꯆꯜꯂꯛꯄ ꯑꯁꯣꯛꯄ ꯃꯐꯝꯗ ꯈꯪꯅꯥ ꯈꯪꯅꯥ ꯅꯥꯔꯛꯄꯗ ꯂꯣꯟꯅ ꯄꯦꯟ ꯀꯤꯂꯔ ꯆꯥꯁꯤꯜꯂꯤ꯫ ꯁꯤꯅꯁꯨ ꯃꯄꯥꯅ ꯅꯨꯡꯁꯥ ꯊꯤꯖꯕꯅꯤ꯫ ꯐꯤꯔꯦꯞꯄꯅ ꯂꯣꯟꯅ ꯇꯧꯕ ꯊꯕꯛ ꯈꯨꯗꯤꯡꯃꯛ ꯈꯪꯉꯝꯕꯅ ꯆꯠꯄ ꯌꯥꯔꯣꯏ ꯍꯥꯏꯅ ꯊꯤꯖꯕꯅꯤ, ꯈꯥꯝꯖꯕꯅꯤ꯫ ꯄꯨꯡ 8 ꯈꯔ ꯍꯦꯜꯂꯛꯂꯦ꯫ ꯑꯦꯔꯣꯟꯁꯨ ꯆꯥꯛ ꯇꯣꯛꯂꯒ ꯉꯟꯇꯥꯅ ꯄꯣꯊꯥꯔꯨꯔꯒꯦ ꯍꯥꯏꯅ ꯀꯥꯗ ꯆꯪꯂꯛꯂꯦ꯫ ꯀꯥꯎꯆꯇꯨꯗ ꯆꯪꯁꯤꯜꯂꯒ ꯉꯥꯛꯁꯨ ꯐꯝꯃꯤ, ꯐꯃꯨꯡꯗ ꯐꯠ ꯆꯪꯗꯦ꯫ ꯆꯨꯝꯅ ꯐꯝꯕꯁꯨ ꯀꯥꯏꯗ ꯍꯩꯔꯅꯤ, ꯐꯣꯟ ꯃꯦꯠꯂꯤ꯫ ꯄꯥꯈꯪ ꯑꯔꯤꯕꯁꯤꯅ ꯐꯣꯟ ꯃꯦꯠꯂꯕꯁꯨ ꯑꯇꯩ ꯀꯅꯥꯒ ꯅꯠꯇꯦ, ꯅꯤꯡꯉꯣꯜꯒꯅꯤ꯫ ꯅꯤꯡꯉꯣꯜꯒꯤ ꯇꯦꯛꯁꯄꯨ ꯑꯣꯏꯔꯕꯗꯤ ꯅꯣꯛꯐꯦꯠ ꯍꯦꯛꯇꯃꯛ ꯇꯧꯈꯤ꯫ ꯍꯟꯗꯛꯁꯨ ꯅꯤꯡꯉꯣꯜꯒꯤ ꯇꯦꯛꯁ ꯎꯔꯒ ꯅꯣꯛꯐꯦꯠ ꯇꯧꯖꯩ꯫ "ꯀꯀꯥꯗꯤ ꯀꯩꯗꯧꯔꯤꯕ?" ꯅꯣꯛꯃꯤ ꯅꯣꯛꯃꯤ ꯔꯤꯄ꯭ꯂꯥꯏ ꯍꯜꯂꯤ꯫ "ꯐꯝꯃꯤ, ꯆꯥꯛ ꯇꯣꯛꯑꯦ꯫ ꯅꯪꯕꯨ ꯇꯨꯝꯃꯗꯣꯏꯔꯣ?" "ꯇꯨꯝꯃꯅꯤ ꯇꯨꯝꯕꯗꯤ, ꯑꯗꯨꯗ ꯇꯨꯝꯕꯁꯦ ꯀꯤꯖꯔꯦ ꯑꯩꯗꯤ" ꯍꯥꯏꯔꯒ ꯀꯤꯕꯒꯤ ꯏꯃꯣꯖꯤ ꯑꯃ ꯍꯥꯞꯆꯤꯜꯂꯛꯏ꯫ ꯑꯦꯔꯣꯟꯁꯨ ꯁꯛꯐꯝ ꯍꯟꯖꯤꯜꯂꯒ ꯈꯪꯅꯤꯡꯅ, "ꯀꯩꯒꯤ?" "ꯀꯀꯥ ꯔꯁꯤꯌꯥꯅ ꯅꯦꯅꯦꯗ ꯆꯦꯛꯁꯤꯟꯅ ꯂꯩꯌꯣ, ꯃꯂꯥꯌꯥ ꯍꯨꯠꯆꯤꯜꯂꯛꯄ ꯌꯥꯏ, ꯐꯣꯟ ꯊꯥꯗꯣꯛꯀꯅꯨꯅ ꯅꯍꯥꯟ ꯍꯥꯏꯔꯝꯃꯤ꯫ ꯑꯩꯅ ꯇꯨꯃꯤꯟꯅ ꯇꯧꯍꯧꯕ꯫ ꯊꯣꯡ ꯊꯣꯡꯅꯥꯎꯁꯨ ꯂꯣꯏꯅ ꯂꯣꯟꯁꯤꯜꯂ ꯇꯨꯝꯃꯨ ꯍꯥꯏ꯫ ꯉꯁꯥꯏꯁꯨ ꯌꯥꯆꯪꯉꯛꯄꯗ ꯊꯣꯡ ꯊꯤꯡꯒꯦ ꯇꯧꯕꯗ ꯊꯣꯡꯅꯥꯎꯗꯒꯤ ꯃꯤꯅ ꯂꯥꯝꯃꯛꯇꯣꯏꯕꯣꯏ ꯅꯤꯡꯉꯤ꯫ ꯃꯂꯥꯌꯥ ꯍꯥꯏꯕ ꯅꯨꯡꯁꯤꯠꯅ ꯍꯨꯝꯕꯗ ꯇꯨꯗꯧꯕ ꯃꯤꯗꯨꯗ ꯀꯩꯒꯤ ꯀꯤꯔꯤꯕ? ꯃꯥꯗꯤ ꯅꯤꯁꯥꯗꯨꯅ ꯑꯐ ꯐꯠꯇ ꯈꯟꯕ ꯉꯝꯗ꯭ꯔꯦ ꯍꯥꯏꯌꯦ꯫ ꯀꯀꯥꯅ ꯒꯦꯠꯇ ꯁꯪꯉꯗꯤꯅꯦ, ꯅꯪ ꯀꯤꯕ ꯐꯗꯣꯏꯔꯥ? ꯅꯣꯡ ꯆꯨꯔꯛꯑꯗꯤ ꯆꯣꯠꯀꯅꯤ, ꯁꯪꯕꯤꯅꯨ꯫ ꯁꯦꯀ꯭ꯌꯨꯔꯤꯇꯤꯁꯨ ꯂꯩꯁꯤꯗꯤ꯫ ꯕꯦꯝꯃ ꯇꯨꯝꯕ ꯌꯥꯔꯣꯏ ꯍꯥꯏꯗꯤ ꯀꯀꯥ ꯂꯥꯛꯀꯅꯤ꯫ ꯂꯥꯛꯑꯣ ꯑꯗꯨꯗꯤ꯫ ꯐꯠ ꯍꯦꯛꯇ ꯔꯤꯄ꯭ꯂꯥꯏ ꯍꯜꯂꯛꯈꯤ꯫ ꯑꯦꯔꯣꯟ ꯃꯥꯁꯨ ꯐꯨꯛ ꯍꯧꯒꯠꯂꯛꯏ꯫ ꯒꯥꯔꯤ ꯑꯆꯧꯕꯒꯤ ꯁꯣꯗꯣ ꯃꯈꯨꯠꯅ ꯄꯥꯏꯔꯒ ꯑꯉꯥꯡ ꯁꯪꯕ ꯆꯠꯂꯨꯅꯕ ꯊꯣꯔꯛꯏ꯫ ꯃꯣꯟꯖꯔꯁꯨ ꯅꯨꯄꯥꯅꯤ, ꯃꯅꯨꯡ ꯀꯟꯕꯗ ꯐꯤꯔꯦꯞꯄꯒꯤ ꯃꯔꯨꯞꯅꯤ ꯍꯥꯏꯕꯗ ꯄꯪꯅꯣꯞ ꯅꯣꯞꯇꯦ꯫ ꯑꯃꯅ ꯈꯔ ꯏꯪꯇꯛꯅ ꯃꯅꯨꯡ ꯀꯟꯕ, ꯑꯃꯅ ꯐꯤꯡꯂꯞ ꯂꯝ ꯍꯦꯟꯈꯤꯕꯅꯤ꯫ ꯆꯞ ꯃꯥꯟꯅꯩ, ꯃꯥꯟꯅꯕꯁꯤꯅꯁꯨ ꯄꯨꯟꯕꯗ ꯆꯥꯟꯅꯈꯤꯕ ꯑꯣꯏꯔ ꯃꯥꯜꯂꯦ꯫ ꯇꯍꯥ ꯇꯍꯥ ꯃꯆꯥꯅ ꯊꯣꯔꯛꯄꯗ ꯇꯤꯚꯤ ꯌꯦꯡꯂꯝꯕ ꯁꯅꯥꯌꯥꯏꯅ, "ꯀꯗꯥꯏꯗꯅꯣ ꯅꯪꯅ? ꯄꯨꯡꯁꯦ ꯊꯦꯡꯉꯦꯅꯦꯍꯦ꯫" "ꯑꯉꯥꯡ ꯁꯪꯉꯨꯒꯦ, ꯏꯃꯥ ꯇꯨꯝꯊꯣꯛꯑꯝꯃꯣ꯫ ꯏꯃꯥꯁꯨ ꯀꯤꯔꯒꯅ ꯄꯥꯕꯨꯡꯒꯤ ꯐꯣꯇꯣ ꯀꯣꯜꯍꯧꯔꯣ, ꯉꯁꯤꯗꯤ ꯎꯄꯥꯏ ꯂꯩꯇꯦ꯫" "ꯀꯩꯅꯣ ꯃꯥꯅ ꯉꯥꯡꯉꯤꯁꯤꯅ? ꯑꯩꯗꯤ ꯀꯔꯤꯒꯤ ꯀꯤꯗꯧꯔꯤꯕ?" "ꯋꯥꯔꯤꯅꯤ, ꯀꯤꯔꯗꯤ ꯍꯥꯏꯕ꯫ ꯇꯨꯝꯊꯣꯛꯑꯝꯃꯣꯀꯣ ꯏꯃꯥ꯫" ꯂꯛꯅꯒꯨꯝ ꯋꯥꯁꯣꯏ ꯈꯔ ꯉꯥꯡꯂꯝꯂꯒ ꯑꯋꯣꯏ ꯇꯥꯅ ꯑꯦꯔꯣꯟꯁꯨ ꯊꯥꯡꯃꯩꯕꯟ ꯌꯧꯔꯛꯂꯦ꯫ ꯒꯦꯠ ꯃꯄꯥꯃꯛꯁꯨ ꯈꯥꯝꯕ ꯌꯥꯗ꯭ꯔꯦ꯫ ꯁꯦꯀ꯭ꯌꯨꯔꯤꯇꯤ ꯂꯩꯔꯤꯗꯨꯅ ꯄꯨꯂꯤꯁꯇ ꯆꯤꯡꯅꯕ ꯃꯤꯁꯛ ꯑꯃ ꯒꯦꯠ ꯃꯌꯥꯗ ꯆꯥꯔꯒ ꯂꯩꯔꯦ ꯍꯥꯏꯅ ꯔꯤꯄꯣꯔꯠ ꯄꯤꯈ꯭ꯔꯗꯤ ꯃꯂꯥꯌꯥꯒꯤ ꯃꯍꯨꯠꯇ ꯃꯥ ꯑꯣꯏꯅ ꯂꯣꯛꯑꯞ ꯌꯧꯈꯤꯗꯧꯔꯤꯕꯅꯤ꯫ ꯏꯟꯇꯔꯣꯒꯦꯁꯟꯗ ꯌꯥꯎꯗꯧꯔꯤꯕꯅꯤ꯫ ꯑꯉꯥꯡ ꯑꯃ ꯁꯪꯕ ꯆꯠꯄꯗꯅꯤ ꯀꯥꯏꯅ ꯈꯨꯝꯈ꯭ꯔꯗꯤ ꯑꯣꯟꯊꯣꯛꯅꯁꯨ ꯂꯦꯝꯃꯔꯣꯏ꯫ ꯒꯦꯠꯇꯒꯤ ꯈꯔ ꯊꯧꯖꯤꯜꯂꯒ ꯈꯥꯝꯒꯦ ꯇꯧꯔꯤꯉꯩ ꯐꯤꯔꯦꯞꯄꯒꯤ ꯐꯣꯔꯗ ꯀꯥꯔꯁꯨ ꯎꯔꯛꯂꯦ꯫ ꯃꯆꯤꯟꯗ ꯁꯣꯜꯂꯛꯏ, "ꯑꯦ, ꯀꯩꯗꯧꯔꯤꯕ ꯑꯁꯤꯅ? ꯑꯁꯤꯁꯨ ꯅꯨꯄꯤ ꯁꯪꯕ ꯂꯥꯛꯏ ꯑꯣꯏꯔꯝꯅꯤ꯫" ꯍꯥꯏꯅ ꯍꯥꯏꯅ ꯐꯤꯔꯦꯞꯄꯗ ꯀꯣꯜ ꯐꯠ ꯇꯧꯁꯤꯜꯂꯤ꯫ ꯐꯤꯔꯦꯞꯄꯁꯨ ꯍꯥꯏꯐꯦꯠ ꯌꯦꯡꯉꯒ ꯑꯣꯛꯇꯨꯅ, "ꯀꯩꯅꯣ? ꯅꯪꯗꯤ ꯑꯗꯨꯗ ꯀꯩꯗꯧꯔꯤꯕ? ꯑꯩ ꯇꯣꯏꯂꯦꯠꯇ ꯈꯣꯡ ꯍꯥꯝꯕꯁꯦ ꯅꯪ ꯎꯕ꯭ꯔꯣ? ꯅꯪꯒꯤ ꯇꯣꯏꯂꯦꯠꯁꯦ ꯇꯥꯝꯅꯥꯎ ꯍꯣꯏꯒꯤ ꯗ꯭ꯔꯦꯟꯁꯤꯗ ꯑꯣꯏꯔꯕꯣ? ꯃꯍꯤꯛ ꯃꯇꯥꯡ ꯆꯪꯗꯅ ꯁꯤꯕ ꯇꯥꯔꯦꯅꯦ, ꯇꯣꯂꯪꯉꯣ!" ꯐꯤꯔꯦꯞꯄꯁꯨ ꯅꯥꯛ ꯌꯦꯠ ꯇꯨꯡ ꯃꯥꯡ ꯐꯠ ꯐꯠ ꯍꯥꯏꯗꯨꯅ ꯊꯤꯔꯤ꯫ ꯑꯦꯔꯣꯟꯅ ꯂꯥꯞꯅ ꯀꯥꯔ ꯃꯅꯨꯡꯗꯒꯤ ꯃꯈꯨꯠꯅ ꯍꯥꯏ ꯍꯦꯂꯣ ꯍꯥꯏꯕꯒꯤ ꯃꯑꯣꯡꯗ ꯊꯥꯡꯒꯠꯂꯛꯏ꯫ ꯃꯃꯤꯠꯇꯨꯅ ꯀꯥꯔꯗꯨꯗ ꯌꯦꯡꯂꯒ ꯐꯣꯟꯗ ꯍꯥꯏꯈꯤ, "ꯅꯪꯅ ꯑꯃꯨꯛ ꯀꯔꯤꯒꯤ ꯂꯥꯛꯏꯕ? ꯅꯪꯁꯨ ꯁꯤꯗ ꯀꯩꯗꯧꯔꯝꯃꯤꯅꯣ? ꯃꯂꯥꯌꯥ ꯆꯪꯉꯗꯤ ꯍꯥꯠꯇꯣꯛꯀꯦꯅ ꯆꯪꯉꯤꯅꯤ꯫ ꯃꯤꯅ ꯐꯨꯕꯤꯖꯔꯝꯖꯅꯤ ꯑꯁꯣꯛꯄ ꯃꯄꯥꯗ꯫" ꯑꯦꯔꯣꯟꯁꯨ ꯑꯁꯤ ꯍꯥꯏꯅ ꯍꯥꯏꯅ ꯀꯥꯔꯗꯒꯤ ꯐꯠ ꯀꯨꯝꯊꯔꯛꯂꯦ꯫ ꯐꯤꯔꯦꯞꯄꯒꯤ ꯃꯅꯥꯛ ꯆꯪꯉꯛꯏ꯫ ꯐꯤꯔꯦꯞꯄꯒꯤ ꯀꯥꯔꯗꯨꯒꯤ ꯐ꯭ꯔꯟꯠꯇꯨꯗ ꯉꯥꯊꯔꯒ ꯑꯅꯤꯗꯨ ꯂꯦꯞꯃꯤꯟꯅꯩ꯫ ꯑꯦꯔꯣꯟꯅ ꯃꯈꯨꯠ ꯑꯅꯤ ꯀꯥꯔꯟ ꯆꯠꯂꯤ꯫ ꯐꯤꯔꯦꯞꯄꯅ ꯄꯦꯟꯒꯤ ꯄꯣꯀꯦꯠ ꯑꯅꯤꯗ ꯃꯈꯨꯠ ꯑꯅꯤꯃꯛꯅ ꯍꯨꯝꯖꯤꯜꯂꯤ꯫ ꯐꯤꯔꯦꯞꯄꯅ, "ꯃꯥꯂꯌꯥꯗꯨ ꯅꯤꯁꯥ ꯆꯥꯔꯒ ꯑꯐ ꯐꯠꯇ ꯀꯩꯝꯇ ꯈꯟꯗ꯭ꯔꯦꯅ ꯍꯥꯏ꯫ ꯊꯨꯅ ꯄꯨꯂꯤꯁꯅ ꯐꯥꯕ ꯉꯝꯂꯗꯤ ꯐꯗꯧꯅꯤ꯫ ꯗ꯭ꯔꯒ ꯆꯥꯕ ꯃꯤꯅꯤꯅ ꯂꯥꯏ ꯇꯤꯟ ꯑꯁꯨꯛ ꯑꯃꯝ ꯈꯪꯗ ꯄꯪꯂꯣꯠꯇ ꯂꯣꯠꯂꯝꯃꯅꯤ꯫" ꯑꯦꯔꯣꯟꯗ ꯐꯠ ꯃꯉꯛꯇꯣ ꯂꯩꯁꯤꯜꯂꯛꯂꯒ, "ꯅꯪꯅ ꯁꯤꯗ ꯀꯩꯗꯧꯔꯤꯕ? ꯑꯩꯕꯨꯗꯤ ꯌꯥꯔꯦꯅꯦ, ꯅꯪ ꯁꯤꯅꯦ ꯑꯩꯅ ꯆꯤꯡꯅꯩꯁꯦ꯫ ꯅꯪ ꯇꯝꯅ ꯄꯥꯝꯃꯤꯔꯥ?" ꯍꯥꯏꯔꯒ ꯐꯨꯔꯤꯠꯀꯤ ꯀꯣꯂꯔꯗꯨ ꯇꯥꯞ ꯄꯥꯏꯁꯤꯜꯂꯛꯇꯨꯅ ꯃꯅꯥꯛ ꯆꯤꯡꯁꯤꯜꯂꯤ꯫ ꯑꯦꯔꯣꯟꯁꯨ ꯏꯈꯪ ꯈꯪꯉꯤ, ꯃꯈꯨꯠꯇꯨ ꯐꯠ ꯀꯟꯊꯣꯛꯂꯒ, "ꯍꯩꯅꯗꯦ, ꯆꯠꯊꯣꯛꯑꯣ ꯑꯁ꯭ꯋꯥꯏꯗ꯫ ꯃꯅꯤꯄꯨꯔꯁꯤꯗ ꯐꯖꯕ ꯅꯨꯄꯤꯁꯦ ꯇꯥꯝꯅ ꯈꯛꯅꯤ ꯀꯥꯏ ꯈꯜꯂꯤꯔꯣ? ꯅꯪ ꯅꯨꯄꯤꯁꯦ ꯐꯖꯔꯦ, ꯅꯨꯄꯥ ꯈꯨꯗꯤꯡꯅꯒ ꯇꯥꯟꯅꯔꯝꯅꯤ ꯀꯥꯏ ꯈꯜꯂꯤꯔꯕ? ꯅꯪꯅ ꯅꯦꯅꯦ ꯁꯪꯕ ꯑꯗꯨꯃꯥꯏꯅ ꯑꯩꯁꯨ ꯕꯦꯝꯃ ꯁꯪꯕ ꯂꯥꯛꯏꯅꯤ꯫" "ꯀꯅꯥꯒꯤ ꯕꯦꯝꯃ?" "ꯅꯪ ꯈꯪꯉꯣꯏ, ꯁꯤ ꯂꯥꯏꯔꯛꯇꯒꯤ ꯕꯦꯝꯃ ꯑꯃꯈꯛ ꯀꯟꯅ ꯂꯨꯝꯃꯤ꯫" ꯐꯤꯔꯦꯞꯄ ꯃꯃꯤꯠ ꯃꯅꯥ ꯂꯪꯊꯣꯛꯑꯒ, "ꯀꯅꯥ? ꯅꯍꯥꯟꯈꯩ ꯑꯩꯗ ꯍꯥꯏꯗꯕ? ꯅꯪꯗꯤ ꯌꯥꯝ ꯆꯥꯎꯈꯠꯇꯦꯅ꯫" "ꯏꯁ, ꯅꯨꯡꯉꯥꯏꯗꯀꯣ, ꯄꯥꯝꯖꯕ ꯅꯨꯄꯤ ꯄꯥꯝꯃꯨꯖꯕꯒꯤ ꯇꯥꯛꯊꯣꯛꯇꯅ ꯊꯝꯖꯕꯁꯤꯕꯨ ꯆꯥꯎꯈꯠꯇꯤ꯫ ꯆꯠꯊꯣꯛꯑꯦ!" ꯑꯃꯨꯛꯁꯨ ꯃꯈꯥ ꯇꯥꯅ, "ꯆꯍꯤ ꯁꯨꯗ꯭ꯔꯤ, ꯍꯥꯏꯗꯣꯛꯄ ꯌꯥꯗꯦ, ꯂꯣꯠꯈꯤꯅꯤ꯫ Secret is secret. ꯍꯅꯨꯔꯕ ꯅꯪꯅ ꯑꯉꯥꯡ ꯂꯨꯝꯃꯤꯕ? ꯑꯉꯥꯡ ꯅꯪꯅ ꯑꯍꯜ ꯀꯣꯏꯕꯗꯤ ꯌꯥꯕ꯭ꯔꯣ?" ꯐꯤꯔꯦꯞꯄ ꯈꯤꯔꯨꯝ ꯅꯣꯛꯈ꯭ꯔꯦ꯫ ꯑꯦꯔꯣꯟꯅ ꯑꯃꯨꯛꯁꯨ, "ꯀꯌꯥꯝ ꯀꯨꯏꯅ ꯁꯪꯗꯣꯏꯅꯣ?" ꯐꯤꯔꯦꯞꯄ ꯇꯞꯅ, "ꯉꯁꯥꯏ ꯑꯩꯒ ꯈꯠꯅꯔꯨꯔꯦ꯫ ꯇꯔꯪ ꯆꯠꯈꯤꯗꯅ ꯒꯥꯔꯤ ꯃꯃꯥꯡ ꯊꯕꯛ ꯄꯥꯏꯁꯤꯜꯂꯨꯔꯦ꯫ ꯁꯤꯗ ꯑꯩꯅ ꯃꯥ ꯀꯃꯥꯏ ꯍꯨꯟꯗꯣꯛꯑꯝꯗꯣꯏꯅꯣ? ꯉꯁꯤꯗꯤ ꯁꯤꯗ ꯅꯣꯡꯉꯥꯜꯂꯅꯤ꯫" ꯑꯦꯔꯣꯟ ꯅꯣꯛꯐꯦꯠ ꯇꯧꯗꯨꯅ ꯐꯤꯔꯦꯞꯄꯗ ꯌꯦꯡꯂꯛꯏ꯫ ꯆꯨꯝꯅ ꯑꯃꯨꯛ ꯌꯦꯡꯈ꯭ꯔꯦ꯫ ꯋꯥ ꯉꯥꯡꯅꯗꯅ ꯉꯥꯛꯁꯨ ꯂꯦꯞꯃꯤꯟꯅꯩ꯫ ꯃꯥꯂꯌꯥ ꯃꯥꯁꯨ ꯐꯠ ꯂꯥꯎꯅ ꯀꯥꯆꯤꯟ ꯀꯥꯆꯤꯟꯗ ꯅꯞꯂꯒ ꯇꯥꯝꯅꯥꯒꯤ ꯌꯨꯝꯗ ꯍꯨꯠꯆꯤꯜꯂꯒꯦ ꯍꯥꯏꯗꯨꯅ ꯂꯥꯛꯏ꯫ ꯇꯨꯡ ꯃꯥꯡ ꯌꯦꯡꯂꯒ ꯆꯪꯁꯤꯜꯂꯛꯄꯅꯤ꯫ ꯋꯥꯡ ꯆꯥꯎꯔꯕ ꯅꯨꯄꯥ ꯑꯅꯤꯅ ꯀꯥꯔ ꯃꯃꯥꯡꯗ ꯉꯥꯊꯗꯨꯅ ꯂꯦꯞꯃꯤꯟꯅꯕ ꯎꯔꯛꯂꯦ꯫ ꯃꯈꯣꯡ ꯆꯞ ꯂꯦꯞꯇꯨꯅ ꯁꯣꯔ ꯏꯛ ꯍꯥꯏꯅ ꯊꯤꯡꯒꯠꯂꯤ꯫ ꯂꯩꯔꯛ ꯐꯥꯎꯗꯨꯅ ꯆꯠꯄ ꯁꯥꯔꯒ ꯅꯥꯆꯦꯞ ꯑꯣꯏꯅ ꯂꯩꯔꯤꯕ ꯋꯥꯜ ꯑꯗꯣꯝꯗ ꯅꯞꯇꯨꯅ ꯆꯣꯡꯁꯤꯟꯒꯦ ꯈꯟꯕꯅꯤ, ꯎꯄꯥꯏ ꯂꯩꯈꯤꯗ꯭ꯔꯦ ꯃꯥꯂꯌꯥ꯫ ꯃꯤꯆꯝ ꯑꯃ ꯁꯥꯔꯒ ꯀꯥꯔꯗꯨꯒꯤ ꯋꯥꯡꯃ ꯂꯥꯟꯕꯁꯨ ꯌꯥꯔꯣꯏ꯫ ꯏꯔꯥꯏ ꯂꯥꯏꯅ ꯑꯅꯤꯗꯨꯅ ꯐꯥꯈꯤꯅꯤ꯫ ꯉꯛꯊꯤ ꯆꯞꯈꯤꯕꯗ ꯅꯝꯕꯔ 1 ꯐꯥꯎ ꯆꯤꯠꯀꯗꯕ ꯃꯥꯂꯌꯥꯅꯤ꯫ ꯃꯁꯥꯗꯨ ꯌꯥꯝꯅ ꯐꯤꯕꯝ ꯆꯥꯗ꯭ꯔꯦ꯫ ꯅꯤꯁꯥꯅ ꯑꯐ ꯐꯠꯇ ꯈꯟꯕ ꯉꯝꯗ꯭ꯔꯁꯨ, ꯄꯨꯂꯤꯁ ꯌꯧꯈ꯭ꯔꯒ ꯃꯥ ꯖꯦꯜꯗ ꯆꯪꯒꯅꯤ ꯍꯥꯏꯕꯁꯤꯗꯒꯤ ꯋꯥꯈꯜꯗ ꯃꯁꯥ ꯊꯛ ꯊꯛ ꯅꯤꯛꯈ꯭ꯔꯤꯕꯅꯤ꯫ ꯐꯠꯇꯕ ꯇꯧꯔꯁꯨ ꯖꯦꯜꯁꯤ ꯀꯤꯖꯩ꯫ ꯃꯌꯥ ꯀ꯭ꯔꯛ ꯀ꯭ꯔꯛ ꯆꯤꯛꯇꯨꯅ ꯃꯃꯥꯏ ꯂꯩꯔꯒ ꯂꯣꯟꯅ ꯑꯃꯨꯛ ꯁꯨꯍꯟꯈ꯭ꯔꯦ꯫ ꯀꯅꯥꯒꯤꯗꯅꯣ ꯃꯥꯅ ꯑꯃꯨꯛ ꯂꯣꯟꯅ ꯐꯥꯎꯖꯤꯜꯂꯨꯗꯧꯕ ꯈꯪꯕ ꯉꯝꯗ꯭ꯔꯦ꯫ ꯅꯤꯡꯈꯣꯝ ꯃꯃꯥꯅꯁꯨ ꯆꯪꯖꯐꯝ ꯄꯤꯕꯤꯗ꯭ꯔꯕꯔꯥ? ꯅꯥꯏꯇꯣꯝ ꯇꯥꯕꯒꯤ ꯇꯧꯐꯝ ꯈꯪꯗꯕ, ꯇꯥꯏꯅꯐꯝ ꯈꯪꯗꯕ ꯈꯣꯏꯁꯥꯎꯅꯕ ꯑꯃꯒꯤ ꯃꯃꯤ ꯆꯥꯎꯅ ꯇꯥꯔꯤ꯫ ꯄꯨꯡ 11 ꯇꯥꯔꯛꯄ ꯑꯗꯨꯋꯥꯏꯗ ꯑꯦꯔꯣꯟꯁꯨ ꯃꯃꯥꯅ ꯀꯣꯜ ꯇꯧꯁꯤꯜꯂꯛꯄꯒ ꯐꯤꯔꯦꯞꯄꯁꯨ ꯂꯩꯍꯧꯅꯤ ꯈꯪꯕꯅ ꯃꯃꯥꯗ ꯂꯥꯛꯑꯒꯦ ꯍꯥꯏꯈ꯭ꯔꯦ꯫ ꯐꯤꯔꯦꯞꯄꯗ ꯑꯣꯟꯁꯤꯜꯂꯛꯏ꯫ "ꯑꯩ ꯍꯜꯂꯒꯦ, ꯅꯪ ꯀꯌꯥꯝ ꯀꯨꯏ ꯂꯩꯈꯤꯅꯤ?" "ꯉꯥꯏꯍꯥꯛ꯫" ꯑꯦꯔꯣꯟ ꯑꯃꯨꯛꯁꯨ ꯁꯤꯟꯅꯩ꯫ "ꯉꯥꯏꯍꯥꯛ ꯂꯩꯔꯝꯃꯒ ꯌꯨꯝꯗ ꯐꯖꯅ ꯍꯜꯂꯨ ꯐꯤꯔꯦꯞꯄ꯫ ꯏꯔꯦꯟꯖꯅ ꯌꯨꯝꯗ ꯄꯣꯊꯥꯎ꯫ ꯄꯥꯕꯨꯡ ꯏꯃꯥꯅ ꯉꯥꯡꯕ ꯆꯩꯕꯗ ꯂꯧꯗꯕ ꯇꯧꯅꯨ꯫ ꯃꯣꯏꯅ ꯅꯪꯒꯤ ꯋꯥꯔꯤꯁꯨ ꯈꯪꯍꯟꯅꯤꯡꯉꯤ꯫" ꯑꯁꯤ ꯍꯥꯏꯔꯝꯃꯒ ꯃꯥꯒꯤ ꯀꯥꯔ ꯃꯅꯥꯛ ꯆꯪꯁꯤꯜꯂꯛꯂꯦ, ꯀꯥꯈꯠꯈ꯭ꯔꯦ꯫ ꯃꯃꯥꯏ ꯂꯩꯊꯣꯛꯄꯗꯁꯨ ꯊꯣꯡꯒꯥ ꯈꯔ ꯆꯥꯎꯕ ꯑꯃꯗ ꯂꯩꯅꯕ ꯊꯧꯖꯤꯜꯂꯛꯄꯗ ꯐꯤꯔꯦꯞꯄꯒꯤ ꯃꯅꯥ ꯈꯥꯝꯖꯤꯜꯂꯛꯇꯨꯅ, "ꯒꯦꯠ ꯋꯥꯡꯃꯗꯗꯤ ꯆꯪꯉꯨ, ꯃꯤꯒꯤ ꯀꯥ ꯃꯅꯨꯡꯗꯗꯤ ꯆꯪꯉꯨꯅꯨꯀꯣ꯫ ꯃꯥꯂꯌꯥꯒꯤ ꯃꯍꯨꯠ ꯅꯪ ꯑꯣꯏꯅ ꯂꯣꯛꯑꯞ ꯌꯧꯖꯅꯤ꯫ ꯕꯥꯏ꯫" ꯐꯤꯔꯦꯞꯄ ꯊꯋꯥ ꯁꯥꯗ ꯂꯩꯈꯤ꯫ ꯃꯥꯅ ꯊꯣꯛꯄ ꯑꯃꯗ ꯑꯦꯔꯣꯟꯁꯨ ꯍꯟꯈ꯭ꯔꯦ꯫ ꯅꯨꯡꯁꯤꯠ ꯑꯏꯪꯕꯒ ꯁꯤꯠꯆꯤꯜꯂꯛꯄꯒ ꯃꯁꯥꯗꯨ ꯏꯪꯁꯤꯜꯂꯛꯏ꯫ ꯅꯨꯃꯤꯗꯥꯡꯒꯤ ꯃꯌꯨꯝꯗ ꯍꯟꯖꯤꯜꯂꯝꯗ꯭ꯔꯤ, ꯆꯥꯛꯁꯨ ꯆꯥꯔꯛꯇꯦ꯫ ꯀꯩꯝꯇꯁꯨ ꯆꯥꯕ ꯅꯪꯗ ꯃꯐꯝꯁꯤꯗ ꯑꯗꯨꯝ ꯂꯥꯛꯈ꯭ꯔꯕꯅꯤ꯫ ꯌꯨꯝꯗꯒꯤ ꯃꯆꯦꯁꯨ ꯀꯣꯜ ꯇꯧꯁꯤꯜꯂꯛꯏ, ꯄꯥꯏꯈꯠꯇꯨꯅ, "ꯑꯩ ꯈꯔ ꯊꯦꯡꯉꯛꯀꯅꯤ꯫" "ꯐꯤꯔꯦꯞꯄ, ꯄꯥꯕꯨꯡꯅ ꯁꯥꯎꯅꯤ ꯅꯪ ꯇꯧꯔꯤꯁꯦ꯫ ꯄꯨꯡꯁꯦ ꯊꯦꯡꯉꯦ꯫" "ꯍꯜꯂꯛꯀꯅꯦꯕ ꯆꯦ꯫ ꯑꯩꯁꯤꯕꯨ ꯅꯤꯁꯥ ꯆꯥꯕ ꯃꯤꯗꯧꯅ ꯌꯨꯝꯗꯒ ꯍꯟꯖꯤꯟꯅꯤ ꯈꯪꯗꯕꯁꯨ ꯉꯥꯏ꯫ ꯁꯣꯝꯗ ꯊꯕꯛ ꯑꯃ ꯇꯧꯕꯒꯤꯅꯤ꯫" "ꯅꯪꯒꯤ ꯊꯕꯛꯇꯣ ꯈꯪꯉꯤꯀꯣ? ꯊꯝꯃꯣ, ꯈꯪꯉꯗꯤ ꯍꯜꯂꯛꯑꯗꯧꯅꯤ꯫" ꯍꯥꯏꯔꯒ ꯀꯣꯜ ꯀꯛꯏ꯫ ꯅꯤꯉꯣꯜꯗ ꯐꯣꯟ ꯑꯃꯨꯛꯁꯨ ꯇꯧꯏ, ꯄꯥꯏꯔꯛꯏ꯫ "ꯀꯥ ꯐꯤꯔꯦꯞꯄ, ꯀꯩ ꯂꯩꯒꯦ?" "ꯅꯅꯦꯒꯤ ꯅꯝꯕꯔ ꯄꯤꯔꯛꯑꯣ꯫" "ꯍꯣꯏ, ꯇꯦꯛꯁ ꯊꯥꯔꯛꯑꯣꯀꯣ꯫" ꯍꯥꯏꯔꯒ ꯐꯤꯔꯦꯞꯄ ꯀꯣꯜ ꯊꯝꯂꯦ꯫ ꯇꯦꯛꯁꯇ ꯅꯦꯅꯦ ꯍꯥꯏꯅ ꯁꯦꯚ ꯇꯧꯕ ꯅꯝꯕꯔ ꯑꯗꯣ ꯊꯥꯔꯛꯄꯗꯨ ꯐꯤꯔꯦꯞꯄ ꯅꯣꯛꯂꯒ ꯃꯥꯁꯨ ꯅꯦꯅꯦ ꯍꯥꯏꯅ ꯁꯦꯚ ꯍꯦꯛꯇ ꯇꯧꯁꯤꯟꯈꯤ꯫ ꯅꯝꯕꯔꯗꯨꯗ ꯀꯣꯜ ꯇꯧꯁꯤꯟꯕꯁꯨ ꯅꯝꯕꯔ ꯈꯪꯗꯕꯒꯤꯔꯥ ꯄꯥꯏꯔꯛꯇꯦ꯫ ꯐꯤꯔꯦꯞꯄ ꯃꯥꯁꯨ ꯍꯟꯕ ꯂꯩꯇ ꯅꯝꯇꯧ ꯇꯧꯁꯤꯜꯂꯤ꯫ ꯃꯇꯧꯅ ꯃꯑꯣꯡꯅ ꯐꯤꯔꯦꯞꯄꯅꯤ ꯈꯪꯍꯜꯂꯒꯦ ꯍꯥꯏꯔꯤ ꯃꯥꯜꯂꯤ꯫ ꯃꯤꯁ ꯀꯣꯜ ꯃꯉꯥ ꯂꯩꯔꯀꯥꯟꯗꯅꯤ ꯇꯥꯝꯅꯅ ꯐꯣꯟ ꯄꯤꯛ ꯑꯞ ꯇꯧꯔꯛꯄ꯫ ꯐꯤꯔꯦꯞꯄ ꯃꯥꯒꯤ ꯅꯝꯕꯔꯁꯤ ꯈꯪꯂꯝꯂꯔꯣꯏ ꯍꯥꯏꯅ ꯃꯥꯅ ꯍꯥꯟꯅ ꯏꯟꯇ꯭ꯔꯣ ꯇꯧꯁꯤꯜꯂꯤ꯫ "Hello Lucifer, it's me, your future husband ꯂꯝꯍꯦꯟꯕ꯫ ꯀꯣꯜ ꯃꯤꯔꯥꯏꯔꯤꯁꯦ ꯀꯩꯒꯤꯅꯣ? Let's break up ꯍꯥꯏꯔꯒ ꯑꯩꯅ ꯌꯥꯔꯅꯤ ꯈꯜꯂꯤꯔꯣ? ꯅꯨꯡꯁꯤꯅꯔꯤꯁꯦ ꯀꯥꯏꯅꯔꯁꯤ ꯍꯥꯏꯔꯒ ꯄꯪꯀꯥꯏ ꯀꯥꯏꯅ ꯌꯥꯕ꯭ꯔꯕ? ꯀꯥꯏꯅꯅꯕ ꯅꯨꯡꯁꯤꯅꯈꯤꯕ꯭ꯔꯥ ꯅꯪ ꯑꯩꯁꯦ?" ꯇꯥꯝꯅꯥ ꯈꯨꯝꯃꯛꯇꯦ꯫ ꯐꯤꯔꯦꯞꯄ ꯑꯃꯨꯛꯁꯨ, "ꯉꯁꯥꯏ ꯅꯁꯥꯗꯣ ꯇꯔꯪ ꯏꯆꯠ ꯆꯠꯈꯤꯕꯗꯨꯗ ꯌꯨꯝꯗ ꯍꯟꯕꯁꯨ ꯉꯝꯗ꯭ꯔꯦ꯫ ꯅꯣꯏ ꯒꯦꯠꯇ ꯂꯩ, ꯐꯤ ꯈꯔ ꯊꯥꯕ ꯑꯃ ꯄꯨꯊꯣꯔꯛꯑꯣ, ꯑꯗꯨꯒ ꯀꯤꯗꯕꯤ ꯇꯨꯝꯃꯣꯁꯨ ꯍꯥꯏꯒꯦ ꯇꯧꯕꯅꯤ꯫" "ꯅꯪꯉꯣꯟꯗ ꯀꯅꯥꯅ ꯑꯗꯨꯗ ꯂꯩꯌꯨ ꯍꯥꯏꯒꯦ? ꯑꯩꯁꯦ ꯃꯤꯀꯤ ꯊꯤ ꯃꯥꯟꯕ꯭ꯔꯣ? ꯑꯦꯛꯁ ꯕꯣꯏꯐ꯭ꯔꯦꯟꯗ ꯃꯤꯅꯨꯡꯁꯤ ꯎꯠꯇꯦ, ꯐꯤꯒ ꯑꯝꯇ ꯂꯩꯇꯦ꯫ ꯉꯁꯥꯏ ꯕꯥꯏ ꯄꯤꯔꯝꯕꯗꯣ ꯍꯧꯖꯤꯛ ꯑꯃꯨꯛ ꯍꯟꯖꯤꯟꯅꯔꯁꯦ, ꯊꯣꯛꯂꯛꯑꯣ ꯊꯨꯅ꯫ ꯏꯪꯕꯅ ꯁꯤꯗꯧꯔꯦꯃꯦ, ꯃꯇꯦꯡ ꯑꯝꯇ ꯄꯥꯡꯕꯤꯌꯨ꯫ ꯑꯩꯅ ꯀꯥꯂꯦꯟꯗ ꯁꯤꯜꯂꯛꯄ ꯅꯨꯡꯁꯤꯠ ꯈꯥꯡꯕ ꯉꯝꯗ ꯁꯤꯈ꯭ꯔꯗꯤ ꯅꯪ ꯀꯞꯆꯍꯧꯅꯤ꯫" "ꯀꯥꯂꯦꯟꯗ ꯁꯤꯠꯄ ꯅꯨꯡꯁꯤꯠ ꯈꯥꯡꯕ ꯉꯝꯗꯅ ꯃꯤ ꯁꯤꯈ꯭ꯔꯦ ꯍꯥꯏꯕꯗꯤ ꯑꯝꯇ ꯇꯥꯗ꯭ꯔꯤ꯫ ꯑꯩꯅ ꯑꯍꯥꯟꯕꯅꯤ ꯑꯣꯏꯗꯣꯏꯁꯦ꯫ ꯁꯠ ꯊꯣꯛꯂꯛꯑꯣ, ꯅꯕꯨꯛ ꯐꯠꯇ ꯇꯧꯖꯅꯨ꯫" ꯇꯥꯝꯅꯥ ꯐꯣꯟ ꯄꯠ ꯀꯛꯈꯤ꯫ ꯐꯤꯔꯦꯞꯄꯁꯨ "ꯑꯁ" ꯍꯥꯏꯅꯒ ꯄꯤꯁꯨꯝ ꯁꯨꯛꯈꯤ꯫ ꯇꯧꯐꯝ ꯈꯪꯗ ꯂꯥꯏꯕꯛꯇ ꯃꯈꯨꯠꯅ ꯁ꯭ꯔꯨ ꯁ꯭ꯔꯨ ꯅꯥꯜꯂꯤ꯫ ꯐꯠ ꯑꯃꯨꯛ ꯇꯦꯛꯁ ꯑꯃ ꯏꯔꯒ ꯊꯥꯖꯤꯜꯂꯤ꯫ "ꯁꯥꯎꯕ ꯐꯔꯣ, ꯑꯩꯅ ꯆꯨꯝꯕꯁꯨ ꯁꯣꯔꯤ ꯍꯥꯏꯔꯒꯦꯁꯦ꯫ ꯁꯣꯔꯤ, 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 ꯁꯣꯔꯤ꯫ ꯑꯩꯅ ꯆꯨꯝꯕ ꯃꯇꯥꯡꯒꯤꯁꯨ ꯁꯣꯔꯤ, ꯅꯪꯅ ꯂꯥꯟꯕ ꯃꯇꯥꯡꯒꯤꯁꯨ ꯁꯣꯔꯤ, ꯂꯣꯏꯅꯃꯛꯀꯤ ꯁꯣꯔꯤ꯫ I'm sorry." ꯑꯃꯨꯛꯁꯨ, "ꯇꯥꯝꯅꯥ, ꯇꯥꯕ꯭ꯔꯣ? ꯇꯥꯝꯅꯥ, ꯂꯨꯁꯤꯐꯔ, ꯂꯩꯀꯥꯏ ꯂꯩꯀꯥꯏ ꯇꯥꯝꯅꯥ ꯃꯥꯡꯈ꯭ꯔꯦ꯫ ꯇꯥꯝꯅꯥ!" ꯁꯤꯟꯐꯧ ꯇꯧꯕꯤꯔꯛꯇꯕꯗ ꯃꯈ꯭ꯌꯥꯠ ꯁꯥꯡꯗꯣꯛꯏ, ꯁꯤ ꯆꯤꯡꯈꯠꯂꯤ꯫ ꯇꯧꯐꯝ ꯈꯪꯗ ꯂꯨꯈꯝ ꯑꯃꯨꯛ ꯅꯥꯜꯂꯤ꯫ ꯅꯥꯀꯟꯗꯒꯤ ꯐꯤ ꯑꯃꯣꯟꯕ ꯑꯃꯅ ꯂꯦꯡꯕꯥꯟꯗ ꯐꯠ ꯌꯥꯟꯁꯤꯜꯂꯛꯄꯗꯨꯗ ꯏꯈꯪ ꯈꯪꯅ ꯌꯦꯡꯊꯣꯔꯛꯏ꯫ ꯊꯪꯅꯕ ꯃꯤꯀꯨꯞꯇ ꯅꯣꯛꯐꯦꯠ ꯇꯧꯈꯤ ꯃꯥꯜꯂꯤ꯫ ꯁꯥꯇꯤꯟꯒꯤ ꯅꯥꯏꯠ ꯗ꯭ꯔꯦꯁꯇ ꯂꯦꯞꯄꯝꯃꯤ꯫ ꯃꯥꯒꯤ ꯃꯤꯠꯃꯥꯡꯗ ꯃꯁꯝꯁꯨ ꯋꯥꯏ ꯋꯥꯏ ꯇꯥꯅ ꯊꯥꯗꯣꯛꯏ꯫ ꯃꯥꯏꯊꯣꯡꯗꯨ ꯀꯩꯝꯇꯁꯨ ꯇꯩꯁꯤꯟ ꯌꯦꯛꯁꯤꯟꯕ ꯌꯥꯎꯔꯝꯗꯦ, ꯇꯨꯝꯂꯝꯗꯥꯏ ꯑꯣꯏꯕꯒꯤ꯫ ꯁꯤꯒꯤ ꯁꯛꯇꯝꯁꯤꯅꯤ ꯐꯤꯔꯦꯞꯄꯅ ꯉꯥꯎꯅ ꯂꯨꯞꯆꯈꯤꯕꯁꯨ꯫ ꯁꯣꯔ ꯁꯥꯡꯂꯞ ꯆꯤꯡꯈꯠꯇꯨꯅ ꯃꯃꯤꯠ ꯃꯃꯥꯏ ꯑꯅꯤꯃꯛ ꯀꯨꯞꯄ ꯀꯥꯎꯅ ꯌꯦꯡꯈꯤ ꯃꯥꯜꯂꯦ꯫ ꯇꯥꯝꯅꯥꯗꯤ ꯃꯤꯀꯨꯞ ꯑꯃꯅꯤ ꯃꯤꯠ ꯆꯥꯟꯅꯔꯝꯂꯕ ꯇꯨꯡ ꯅꯥꯀꯟꯗ ꯁꯥꯎꯔꯞ ꯃꯃꯥꯏ ꯂꯩꯊꯣꯛꯈꯤ꯫ ꯃꯤꯀꯨꯞꯇ ꯐꯤꯔꯦꯞꯄ ꯑꯃꯨꯛꯁꯨ ꯅꯣꯛꯐꯦꯠꯅꯈꯤ꯫ ꯐꯣꯟꯗꯨꯁꯨ ꯇꯥꯝꯅꯥꯒꯤ ꯄꯥꯝꯕꯣꯝꯗ ꯀꯛ ꯀꯛ ꯊꯤꯜꯂꯒ ꯄꯤ꯫ ꯄꯥꯏꯌꯨ ꯍꯥꯏꯕꯒꯤ ꯃꯑꯣꯡꯅꯤ꯫ ꯇꯥꯝꯅꯥꯁꯨ ꯄꯥꯏꯗꯦ, ꯎꯁꯤꯟꯅꯗꯦ꯫ ꯂꯩꯁꯤꯜꯂꯛꯑꯝꯕ ꯃꯃꯥꯏ ꯐꯠ ꯂꯩꯊꯣꯛꯈꯤ ꯃꯥꯜꯂꯦ꯫ ꯄꯣꯀꯦꯠꯇ ꯑꯣꯏꯅ ꯍꯥꯞꯆꯤꯟꯈ꯭ꯔꯦ꯫ ꯂꯦꯡꯕꯥꯟꯗꯩ ꯐꯤ ꯁꯠꯊꯗꯨꯅ ꯃꯁꯥꯗ ꯏꯟꯁꯤꯜꯂꯤ꯫ ꯂꯥꯏꯠ ꯕ꯭ꯂꯨ ꯀꯂꯔꯒꯤ ꯁꯣꯜꯗꯣ꯫ ꯇꯥꯝꯅꯥꯗ ꯅꯣꯛꯃꯤ ꯅꯣꯛꯃꯤ ꯌꯦꯡꯂꯒ, "ꯑꯩꯁꯦ ꯌꯥꯝ ꯊꯤꯔꯝꯃꯕꯣ ꯌꯦꯡꯅꯤꯡꯗ꯭ꯔꯤꯁꯦ?" ꯍꯟꯗꯛꯁꯨ ꯌꯦꯡꯉꯛꯇꯦ꯫ ꯐꯤꯔꯦꯞꯄ ꯃꯥꯏꯊꯣꯡ ꯁꯨꯛꯈ꯭ꯔꯦ ꯑꯐꯤꯡ ꯑꯐꯥꯏꯗ꯫ ꯑꯁ! ꯃꯃꯤꯠ ꯃꯅꯥꯁꯨ ꯈꯪꯎꯏ ꯎꯏꯁꯤꯟꯈꯤ꯫ ꯇꯥꯝꯅꯥꯁꯨ ꯏꯐꯤꯡ ꯐꯤꯡꯅ ꯑꯣꯟꯁꯤꯜꯂꯛꯂꯒ, "ꯀꯩꯗꯧꯔꯦ?" "ꯃꯤꯠꯇ ꯇꯤꯟ ꯑꯃ ꯄꯥꯏꯁꯤꯟꯈ꯭ꯔꯦ, ꯄꯥꯡꯕ ꯌꯥꯗ꯭ꯔꯦ꯫" "ꯀꯗꯥꯏ? ꯌꯦꯡꯒꯦ ꯑꯩ," ꯍꯥꯏꯔꯒ ꯃꯁꯥ ꯅꯛꯁꯤꯜꯂꯤ꯫ ꯐꯤꯔꯦꯞꯄꯒꯤ ꯃꯅꯥꯛ ꯅꯛꯅ ꯈꯨꯅꯤꯡ ꯀꯥꯡꯂꯞ ꯎꯏꯁꯤꯜꯂꯤꯕ ꯃꯃꯤꯠꯇꯨꯗ ꯌꯦꯡꯅꯕ ꯅꯣꯟꯈꯠꯂꯛꯏ꯫ ꯃꯃꯤꯠꯇꯨꯁꯨ ꯁꯤꯖꯤꯟꯅꯩ꯫ ꯅꯛꯁꯤꯜꯂꯛꯄꯒꯤ ꯆꯩꯔꯛꯇꯅꯤ ꯈꯨꯗꯣꯡꯆꯥꯕ ꯂꯧꯈꯤꯕ꯫ ꯂꯥꯏꯕꯛꯇ ꯃꯆꯤꯟꯅ ꯐꯠ ꯊꯦꯡꯈꯤ ꯃꯥꯜꯂꯦ꯫ ꯋꯥꯔꯧꯔꯤꯕ, ꯁꯥꯎꯔꯤꯕ ꯄꯨꯝꯅꯃꯛ ꯊꯦꯝꯈꯤꯕ ꯃꯑꯣꯡꯗ ꯇꯥꯝꯅꯥꯁꯨ ꯈꯪꯕꯣꯏ ꯂꯥꯛꯄꯣꯏ ꯐꯠ ꯍꯟꯗꯣꯛꯂꯒ ꯂꯦꯞꯈꯤ꯫ ꯃꯃꯥꯏꯁꯨ ꯈꯤꯇꯪꯈꯛ ꯄꯛꯆꯅ ꯉꯥꯡꯁꯤꯟꯈꯤ ꯃꯥꯜꯂꯦ꯫ ꯂꯝꯍꯦꯟꯕ ꯃꯉꯣꯟꯗꯁꯨ ꯌꯦꯡꯈꯤ꯫ ꯐꯤꯔꯦꯞꯄ ꯅꯣꯛꯃꯤ ꯅꯣꯛꯃꯤ ꯇꯧꯔꯒ ꯃꯣꯟꯊꯅꯁꯨ ꯌꯦꯡꯂꯛꯏ꯫ "ꯍꯧꯖꯤꯛꯇꯤ ꯍꯟꯖꯤꯟꯅꯔꯦꯀꯣ? ꯑꯁꯨꯛ ꯌꯥꯝ ꯅꯨꯡꯁꯤꯔꯀꯥꯟꯁꯤꯗꯕ ꯅꯨꯃꯤꯠ ꯅꯤꯅꯤ ꯍꯨꯝꯅꯤ ꯕ꯭ꯔꯦꯛ ꯑꯞ ꯇꯧꯔ ꯂꯩꯕꯒ ꯉꯝꯃꯔꯣꯏ꯫ ꯄꯨꯡ ꯈꯔ ꯀꯥꯏꯅꯔꯨꯔꯦ, ꯌꯥꯔꯦ꯫" ꯑꯃꯨꯛꯁꯨ ꯃꯤꯅꯣꯛ ꯍꯟꯖꯤꯜꯂꯒ ꯇꯞꯊꯅ, "ꯄꯨꯡ ꯊꯦꯡꯉꯦ, ꯆꯪꯉꯣ ꯄꯣꯊꯥꯔꯨꯔꯣ꯫" ꯇꯥꯟꯖꯥꯗꯨꯗ ꯀꯣꯜ ꯑꯃ ꯂꯥꯛꯏ ꯇꯥꯝꯅꯥꯗ꯫ ꯌꯦꯡꯉꯤ, ꯃꯥꯅ ꯈꯪꯕ ꯃꯤ ꯑꯣꯏꯔ ꯃꯥꯜꯂꯦ꯫ ꯄꯥꯏꯈꯠꯂꯤ꯫ ꯄꯥꯏꯈꯠꯄꯒ ꯀꯩ ꯍꯥꯏꯔꯛꯑꯕꯅꯣ? ꯌꯥꯝ ꯊꯨꯅ ꯄꯥꯈꯠꯅ ꯁꯧꯔꯛꯏ ꯆꯠ ꯆꯠꯅ꯫ "ꯀꯩꯅꯣ ꯍꯥꯏꯁꯦ?" ꯇꯥꯝꯅꯥꯒꯤ ꯂꯥꯏꯕꯛꯇꯒꯤ ꯍꯟꯗꯣꯔꯛꯂꯦ꯫ ꯃꯃꯤꯠ ꯑꯅꯤꯃꯛꯅ ꯄꯥꯝꯃꯨꯅ ꯇꯌꯦꯡꯕꯤ ꯃꯥꯏꯊꯣꯡꯗꯁꯨ ꯌꯦꯡꯉꯛꯂꯦ꯫ ꯃꯤꯠꯌꯦꯡ ꯑꯁꯤꯃꯁꯨ ꯅꯨꯡꯁꯤꯕꯒꯤ ꯆꯥꯡꯅ ꯍꯦꯟꯃꯟꯈ꯭ꯔꯦ꯫ ꯖ꯭ꯔꯨ ꯖ꯭ꯔꯨ ꯇꯨꯝꯕ ꯉꯝꯕ ꯑꯦꯁꯤꯗ ꯌꯥꯎꯔꯕꯣꯏ ꯅꯤꯡꯂꯨꯏ꯫ ꯐꯤꯔꯦꯞꯄ ꯁꯣꯟꯊꯥꯡꯅꯕ ꯈꯣꯟꯐꯝꯗ, "ꯅꯪꯅ ꯉꯁꯥꯏ ꯍꯥꯏꯔꯝꯕ ꯋꯥꯍꯩꯗꯣ ꯑꯩꯗꯤ 'ꯑꯥꯏ ꯃꯤꯁ ꯌꯨ' ꯍꯥꯏꯅ ꯇꯥꯈꯤ꯫ ꯅꯪꯅ ꯑꯩ ꯃꯤꯁ ꯇꯧꯔꯝꯃꯤꯅ ꯈꯣꯡꯁꯦ ꯐꯨꯛꯄ ꯉꯝꯗ꯭ꯔꯦ ꯅꯅꯥꯛꯇꯒꯤ," ꯍꯥꯏꯔꯒ ꯂꯝ ꯏꯍꯦꯟ ꯍꯦꯟꯅ ꯃꯈꯨꯠ ꯑꯅꯤ ꯆꯪꯅ ꯏꯜꯂꯤꯕ ꯁꯣꯜ ꯐꯠ ꯍꯥꯏꯗꯣꯛꯂꯒ ꯇꯥꯝꯅꯥꯒꯤ ꯈꯨꯗꯥꯡꯗ ꯃꯈꯨꯠ ꯅꯥꯝꯃꯅ ꯐꯥꯈ꯭ꯔꯦ꯫ ꯇꯥꯝꯅꯥꯁꯨ ꯏꯈꯪ ꯈꯪꯅ ꯃꯃꯤꯠ ꯃꯅꯥ ꯁꯤꯡꯅ ꯏꯟꯊꯣꯛꯅꯕ ꯍꯣꯠꯅꯩ꯫ ꯅꯥꯛ ꯌꯦꯠ ꯇꯨꯡ ꯃꯥꯡ ꯀꯅꯥ ꯎꯕ ꯌꯦꯡꯅꯕ ꯍꯣꯠꯅꯩ꯫ ꯎꯈ꯭ꯔꯒ ꯐꯖꯗꯦ꯫ ꯊꯥꯗꯣꯛꯑꯣ ꯂꯝꯍꯦꯟꯕ꯫ ꯂꯣꯏꯅꯃꯛ ꯇꯨꯝꯅ ꯍꯤꯞꯅꯔꯝꯂꯅꯤ꯫ ꯎꯈ꯭ꯔꯒꯅ ꯌꯨꯝꯗ ꯄꯨꯔ ꯆꯠꯈ꯭ꯔ ꯂꯣꯏꯔꯦ꯫ ꯊꯥ ꯑꯃ ꯃꯄꯨꯡ ꯐꯥꯔꯛꯇꯧꯔꯦ ꯅꯪꯒꯤ ꯈꯣꯟꯖꯦꯜ ꯇꯥꯔꯛꯇꯕ, ꯅꯪꯒꯤ ꯁꯃꯤꯜ ꯐꯪꯉꯛꯇꯕ꯫ ꯆꯣꯛꯊꯔꯕ ꯊꯃꯣꯏꯁꯦ ꯆꯥꯔꯖ ꯈꯤꯇꯪ ꯇꯧꯁꯤꯟꯈꯤꯒꯦ ꯍꯥꯏꯅ ꯑꯅꯝ ꯏꯀꯟ ꯀꯟꯈꯤ ꯃꯥꯜꯂꯦ꯫ ꯁꯥꯐꯨ ꯀꯟꯅ ꯐꯤꯔꯦꯞꯄ ꯂꯥꯛꯇꯅ ꯏꯟꯊꯣꯛꯈ꯭ꯔꯦ꯫ ꯋꯥꯔꯛꯄ ꯃꯤꯠꯌꯦꯡꯗ ꯄꯤꯁꯨꯝ ꯁꯨꯛꯈꯤ꯫ ꯐꯤꯔꯦꯞꯄ ꯅꯣꯛꯈꯤ ꯅꯣꯛꯈꯤ ꯁꯣꯜꯗꯣ ꯃꯁꯥ ꯃꯇꯣꯝꯇ ꯏꯟꯁꯤꯟꯖꯈ꯭ꯔꯦ꯫ ꯄꯥꯈꯠꯄꯒꯤ ꯁꯣꯔ ꯍꯣꯜꯂꯤꯕ ꯇꯥꯝꯅꯥꯒꯤ ꯃꯇꯧ ꯃꯤꯀꯨꯞ ꯑꯃꯅꯤ ꯌꯦꯡꯂꯝꯂꯒ ꯂꯨꯝꯊꯅ, "ꯄꯨꯡꯁꯨ ꯊꯦꯡꯉꯦ, ꯆꯪꯉꯣ, ꯄꯣꯊꯥꯔꯨꯔꯣ꯫ ꯒꯨꯗ ꯅꯥꯏꯠ, ꯃꯪ ꯐꯔꯣ, ꯑꯩ ꯎꯕ ꯑꯣꯏꯖꯔꯣ꯫" ꯇꯥꯟꯖꯥꯗꯨꯗꯅꯤ ꯀꯣꯜ ꯇꯧꯔꯛꯈꯤꯕꯁꯨ꯫ ꯐꯣꯟꯗ ꯍꯥꯏꯔꯛꯄ ꯋꯥꯍꯩ ꯈꯔ ꯊꯥꯖꯗꯕꯅ ꯄꯤꯛꯁꯨ ꯊꯟꯈ꯭ꯔꯦ꯫ ꯀꯨꯏꯅ ꯋꯥꯔꯤꯁꯨ ꯁꯥꯟꯅꯗ꯭ꯔꯦ, ꯄꯥꯎꯁꯤ ꯈꯛ ꯇꯝꯃꯛꯄꯒ ꯊꯝꯅꯈ꯭ꯔ ꯃꯥꯜꯂꯦ꯫ ꯑꯐꯤꯡ ꯑꯐꯥꯏ ꯑꯣꯏꯕ ꯈꯣꯟꯐꯝꯗ ꯐꯤꯔꯦꯞꯄꯗ ꯍꯥꯏꯔꯝꯃꯤ, "ꯑꯩ ꯐꯤ ꯍꯣꯡꯉꯒꯦ, ꯄꯥꯕꯨꯡ ꯃꯨꯛꯇꯥꯁꯅꯥꯒꯤꯗ ꯆꯠꯇ ꯌꯥꯗ꯭ꯔꯦ꯫" ꯐꯤꯔꯦꯞꯄꯅ ꯋꯥꯍꯪ ꯍꯪꯕ ꯅꯪꯗ ꯈꯣꯡꯂꯩ ꯊꯨꯅ ꯍꯟꯈ꯭ꯔꯒ ꯒꯦꯠ ꯃꯅꯨꯡꯂꯣꯝꯗ ꯆꯦꯟꯁꯤꯟꯈꯤ꯫ ꯃꯨꯛꯇꯥꯁꯅꯥ ꯄꯜꯂꯛꯄꯗꯅꯤ ꯀꯩ ꯊꯣꯛꯂꯕꯅꯣ, ꯀꯩ ꯄꯥꯎ ꯂꯩꯔꯕꯅꯣ ꯍꯥꯏꯅ ꯐꯤꯔꯦꯞꯄꯅ ꯆꯤꯡꯅꯕꯁꯨ ꯄꯤꯛ ꯊꯜꯂꯛꯈꯤꯕ꯫ ꯃꯨꯛꯇꯥꯁꯅꯥ ꯃꯈꯣꯏ ꯑꯅꯤꯅ ꯅꯨꯃꯤꯠꯇꯨꯗ ꯁꯥꯟꯅꯈꯤꯕ ꯋꯥꯔꯤꯗꯨꯃꯁꯨ ꯅꯤꯡꯁꯤꯡꯂꯛꯏ ꯃꯤꯀꯨꯞꯁꯤꯗ꯫ ꯅꯨꯃꯤꯠꯇꯨ ꯃꯨꯛꯇꯥꯁꯅꯥꯅ ꯃꯥꯕꯨ PSSꯇ ꯀꯧꯔꯛꯄꯗꯒꯤ ꯆꯠꯈꯤꯕ ꯅꯨꯃꯤꯠꯇꯨꯅꯤ꯫ ꯃꯈꯣꯏ ꯑꯅꯤꯃꯛ ꯃꯨꯛꯇꯥꯁꯅꯥꯒꯤ ꯀꯦꯕꯤꯟꯗ ꯐꯝꯃꯤꯟꯅꯩ꯫ ꯀꯅꯥꯝꯇ ꯊꯥꯖꯤꯜꯂꯛꯇꯅꯕ ꯃꯨꯛꯇꯥꯁꯅꯥꯅ ꯁ꯭ꯇꯥꯐꯇꯁꯨ ꯁꯤꯟꯅꯈꯤ ꯆꯦꯛꯁꯤꯟꯅ꯫ ꯀꯩ ꯍꯥꯏꯔꯛꯀꯗꯒꯦ ꯈꯟꯅ ꯇꯦꯕꯜ ꯋꯥꯡꯃꯗ ꯐꯝꯃꯤ, ꯃꯁꯥꯗꯨ ꯊꯔꯦꯛꯅꯗꯦ꯫ ꯋꯥꯈꯜ ꯀꯥ ꯍꯦꯟꯅ ꯁꯤꯡꯅ ꯂꯩꯈꯤ ꯃꯥꯜꯂꯦ꯫ ꯍꯥꯟꯅꯗꯒꯤ ꯍꯧꯅ ꯃꯨꯛꯇꯥꯁꯅꯥꯁꯤ ꯈꯣꯏꯊꯨꯝꯅꯧ ꯌꯥꯈꯤꯗꯦ꯫ ꯃꯁꯤꯅ ꯃꯥꯕꯨ ꯅꯨꯡꯁꯤꯅ ꯑꯐ ꯅꯨꯡꯉꯥꯏꯒꯤ ꯋꯥꯔꯤ ꯁꯥꯔꯛꯑꯦ ꯈꯟꯅ ꯂꯧꯁꯤꯡꯁꯨ ꯂꯩꯖꯩ꯫ ꯃꯨꯛꯇꯥꯁꯅꯥ ꯃꯅꯝ ꯄꯣꯜꯂꯞ ꯇꯦꯕꯜꯗꯨꯗ ꯃꯈꯨꯠ ꯈꯨꯅꯤꯡ ꯑꯅꯤꯅ ꯉꯥꯛꯂꯒ ꯈꯨꯠꯁꯥꯁꯤꯡ ꯀꯥꯔꯟ ꯆꯠꯁꯤꯟꯅ ꯆꯤꯝꯕꯥꯜ ꯃꯄꯥ ꯋꯥꯏ ꯈꯨꯝꯕꯣꯏ ꯅꯥꯟꯕꯣꯏ ꯇꯧꯏ꯫ ꯐꯤꯔꯦꯞꯄꯗ ꯌꯦꯡꯅ ꯌꯦꯡꯅ ꯐꯤꯔꯦꯞꯄꯒꯤ ꯃꯤꯡ ꯁꯣꯜꯂꯛꯏ꯫ "ꯐꯤꯔꯦꯞꯄ꯫" ꯅꯪꯒꯟ ꯆꯤꯌꯔꯗ ꯉꯥꯊꯈ꯭ꯔꯦ꯫ "ꯐꯤꯔꯦꯞꯄ ꯍꯪꯂꯦꯝ꯫ ꯐꯥꯗꯔꯁ ꯅꯦꯝꯅ ꯄꯥꯟꯗꯝꯕ ꯍꯪꯂꯦꯝ꯫ ꯃꯥꯗꯔꯁ ꯅꯦꯝꯅ ꯁꯒꯣꯜꯁꯦꯝ ꯑꯥꯆꯔꯥ꯫ ꯆꯨꯝꯃꯤꯀꯣ?" ꯐꯤꯔꯦꯞꯄ ꯄꯤꯁꯨꯝ ꯁꯨꯛꯂꯞ ꯌꯦꯡꯈꯤ ꯃꯥꯜꯂꯦ꯫ ꯀꯩ ꯍꯥꯏꯅꯤꯡꯉꯤꯅꯣ ꯍꯥꯏꯕꯒꯤ ꯃꯑꯣꯡꯅꯤ꯫ ꯃꯨꯛꯇꯥꯁꯅꯥ ꯑꯉꯥꯡꯗꯨꯒꯤ ꯃꯑꯣꯡ ꯃꯇꯧꯗꯨꯗ ꯅꯣꯛꯐꯦꯠꯅꯈꯤ꯫ ꯅꯣꯛꯅꯤꯡꯅ ꯅꯣꯛꯄꯁꯨ ꯅꯠꯇꯦ, ꯑꯉꯥꯡ ꯃꯥꯅ ꯇꯧꯔꯤꯕ ꯈꯨꯗꯤꯡꯗꯨꯅꯅꯤ꯫ ꯃꯈꯥ ꯇꯥꯔꯛꯏ꯫ ꯐꯤꯔꯦꯞꯄ, ꯀꯩꯒꯤꯅꯣ ꯅꯪꯅ ꯋꯥ ꯂꯣꯠꯂꯤꯗꯤ? ꯀꯩ ꯃꯇꯥꯡꯒꯤꯅꯣ, ꯁꯥꯔ? ꯑꯩ ꯉꯔꯥꯡ DGP ꯄꯥꯟꯗꯝꯒꯤ ꯌꯨꯝꯗ ꯗꯤꯅꯔ ꯏꯟꯚꯥꯏꯠ ꯑꯃꯒꯤ ꯆꯠꯂꯨꯏ꯫ ꯃꯥꯒꯤ ꯆꯥꯎꯈ꯭ꯔꯕ ꯌꯨꯝꯗꯒꯤ ꯗ꯭ꯔꯣꯌꯤꯡ ꯔꯨꯝꯗ ꯐꯦꯃꯤꯂꯤ ꯐꯣꯇꯣ ꯊꯦꯠꯍꯧꯏ꯫ ꯑꯗꯨꯗ ꯅꯪ ꯌꯥꯎꯔꯤꯁꯦ ꯀꯩꯒꯤ? ꯐꯤꯔꯦꯞꯄ ꯈꯨꯝꯈꯤꯗꯦ, ꯁꯥꯎꯔꯞ ꯇꯧꯕ ꯃꯥꯏꯊꯣꯡ ꯑꯣꯏꯅ ꯎꯠꯈꯤ꯫ ꯁꯥꯎꯔꯤꯕ ꯃꯥꯏꯊꯣꯡ ꯃꯨꯛꯇꯥꯁꯅꯥ ꯃꯉꯣꯟꯗ ꯅꯠꯇꯦ, ꯃꯨꯛꯇꯥꯁꯅꯥꯅ ꯄꯟꯈꯤꯕ ꯃꯤꯡꯁꯤꯗꯅꯤ꯫ ꯃꯨꯛꯇꯥꯁꯅꯥ ꯍꯟꯗꯛꯁꯨ ꯅꯣꯛꯐꯦꯠꯅꯈꯤ꯫ ꯐꯤꯔꯦꯞꯄ ꯍꯪꯂꯦꯝ, son of ꯍꯪꯂꯦꯝ ꯄꯥꯟꯗꯝꯕ ꯃꯩꯇꯩ, Director General of Police and Professor Sagolsem ꯑꯥꯆꯔꯥ, ꯆꯨꯝꯃꯤꯀꯣ? ꯃꯈꯥ ꯇꯥꯅ ꯅꯣꯛꯂꯝꯕ ꯍꯟꯖꯤꯟꯈ꯭ꯔꯒ, ꯑꯩ ꯍꯥꯟꯅꯅ ꯅꯪꯒꯤ ꯄꯦꯔꯦꯟꯠꯁ ꯅꯦꯝ ꯎꯕꯗ ꯆꯤꯡꯅꯕꯗꯤ ꯂꯩꯈꯤꯕꯅꯤ꯫ ꯅꯪꯅ ꯍꯤꯡꯉꯤꯕ ꯄꯨꯟꯁꯤ ꯃꯍꯤꯡꯁꯤꯗ ꯃꯥꯟꯅꯔꯨꯕ ꯑꯣꯏꯔꯝꯒꯅꯤ ꯍꯥꯏꯅ ꯈꯟꯈꯤꯕꯅꯤ꯫ ꯄꯥꯟꯗꯝꯕꯒꯤ ꯃꯤꯠꯌꯦꯡꯗ ꯆꯤꯡꯅꯕꯗꯤ ꯂꯩꯈꯤ꯫ ꯅꯪ ꯎꯕ ꯃꯤꯀꯨꯞ ꯈꯨꯗꯤꯡ ꯃꯃꯤꯠ ꯀꯨꯞꯇ ꯅꯪꯕꯨ ꯇꯥꯟꯅꯈꯤꯕ꯫ ꯑꯩꯅ ꯈꯜꯂꯨꯏ, ꯃꯆꯥꯅꯨꯄꯤꯒ ꯅꯨꯡꯁꯤ ꯅꯨꯡꯉꯣꯜꯒꯤ ꯃꯔꯤ ꯂꯩꯅꯕꯅ ꯑꯣꯏꯔꯤꯗ꯭ꯔꯥ? ꯈꯜꯂꯣꯏꯗꯕ ꯋꯥꯈꯜꯅꯤ ꯑꯩꯈꯣꯏꯅ ꯈꯟꯈꯤꯕ꯫ ꯅꯍꯥꯟꯅ ꯅꯪ ꯋꯥꯐꯝꯁꯦ ꯑꯩꯉꯣꯟꯗ ꯂꯣꯠꯂꯤ ꯀꯩꯒꯤꯅꯣ? ꯑꯣꯐꯤꯁꯁꯦ ꯂꯤꯡꯈꯠꯄꯗ 60% ꯅꯪꯒꯤ ꯄꯥꯕꯨꯡꯅ ꯁꯤꯌꯔ ꯄꯨꯊꯣꯛꯂꯤꯕꯅꯤ꯫ ꯔꯤꯁꯤꯀꯦꯁꯀ ꯑꯩꯒꯅ 20-20 ꯄꯨꯊꯣꯛꯄꯅꯤ꯫ ꯃꯐꯝꯁꯤꯗ ꯅꯪꯒꯤ ꯆꯥꯎꯅ ꯍꯛ ꯂꯩꯔꯤ꯫ ꯅꯪꯅ ꯌꯦꯡꯁꯤꯜꯂꯒ ꯅꯨꯡꯉꯥꯏꯅ ꯂꯩꯔꯝꯕꯁꯨ ꯌꯥꯕꯅꯤ꯫ ꯑꯁꯨꯛ ꯋꯥꯅ ꯍꯤꯡꯕ ꯍꯧꯅꯕ꯭ꯔꯣ? ꯃꯥꯒ ꯑꯩꯒ ꯃꯔꯤ ꯂꯩꯅꯗꯦ꯫ ꯈꯣꯟꯐꯝ ꯑꯃ ꯇꯧꯅ ꯈꯨꯝꯈꯤ ꯃꯥꯜꯂꯦ꯫ ꯃꯨꯛꯇꯥꯁꯅꯥꯅ ꯊꯦꯝꯕꯣꯏ ꯃꯈꯥ ꯇꯥꯔꯛꯏ꯫ ꯐꯤꯔꯦꯞꯄ, ꯃꯄꯥ ꯃꯃꯥ ꯑꯣꯏꯕꯁꯤꯡꯅ ꯃꯆꯥꯁꯤꯡꯕꯨ ꯀꯩꯗꯧꯅꯨꯡꯗ ꯅꯨꯡꯁꯤꯗꯕ ꯍꯧꯅꯗꯦ꯫ ꯅꯪꯒꯤ ꯄꯥꯕꯨꯡꯒꯤ ꯃꯥꯏꯊꯣꯡꯗ ꯅꯪꯒꯤ ꯋꯥꯖꯕꯒꯤ ꯃꯃꯤ ꯆꯥꯎꯅ ꯇꯥꯍꯧꯔꯤ꯫ ꯀꯪꯂꯥ ꯁꯥ ꯏꯟꯇꯦꯔꯤꯌꯔꯁꯨ ꯅꯪꯒꯤꯗꯃꯛꯅꯤ ꯁꯦꯝꯒꯠꯈꯤꯕ꯫ ꯃꯐꯝꯁꯤꯁꯨ ꯅꯪꯒꯤ ꯇꯨꯡꯒꯤ ꯈꯜꯂꯒꯅꯤꯅꯦ ꯃꯥꯅ ꯍꯣꯠꯅꯔꯤꯕ, ꯊꯥꯗꯔꯤꯕ ꯃꯌꯥꯝꯁꯦ꯫ ꯅꯪꯒꯤꯗꯃꯛ ꯈꯜꯂꯝꯗ꯭ꯔꯒꯕꯨ ꯄꯨꯝꯅꯃꯛꯁꯦ ꯃꯥꯅ ꯍꯣꯠꯅꯔꯝꯒꯗ꯭ꯔꯥ? ꯅꯪ ꯄꯥꯕꯨꯡ ꯑꯩꯗꯤ ꯂꯣꯏꯅꯕ ꯀꯨꯏꯗ꯭ꯔꯤꯕꯅꯤ ꯍꯥꯏꯕꯃꯛ ꯌꯥꯔꯤ꯫ ꯑꯇꯦꯟꯕ ꯃꯇꯝꯁꯤꯗ ꯅꯪꯒꯤ ꯄꯥꯕꯨꯡꯒꯤ ꯄꯨꯛꯆꯦꯜ ꯑꯩ ꯆꯞ ꯆꯥꯅ ꯈꯪꯕꯅꯤꯅꯦ꯫ ꯁꯤꯒꯤ ꯑꯣꯏꯔꯒꯗꯤ ꯁꯥꯔ, ꯑꯩ ꯌꯧꯈ꯭ꯔꯒꯦ꯫ ꯁꯤ ꯍꯥꯏꯔꯒ ꯍꯧꯒꯠꯇꯣꯏ ꯇꯧꯈꯤꯕꯗ ꯃꯨꯛꯇꯥꯁꯅꯥ ꯃꯁꯥ ꯐꯠ ꯊꯦꯠꯀꯠꯂꯛꯇꯨꯅ ꯈꯥꯝꯃꯤ꯫ ꯉꯥꯏꯈꯣ ꯐꯤꯔꯦꯞꯄ꯫ ꯐꯤꯔꯦꯞꯄ ꯃꯅꯨꯡ ꯀꯟꯕ ꯍꯧꯔꯝꯂꯕꯅꯤ꯫ ꯆꯞ ꯂꯦꯞꯇꯨꯅ ꯐꯥꯖꯤꯜꯂꯒ ꯐꯝꯊꯔꯛꯏ꯫ ꯂꯥꯏꯕꯛ ꯄꯤꯁꯨꯝ ꯏꯁꯨꯛ ꯁꯨꯛꯅ ꯃꯨꯛꯇꯥꯁꯅꯥꯅ, "ꯇꯥꯝꯅꯥꯒꯤ ꯋꯥꯐꯝ ꯑꯃꯇꯪꯒ ꯁꯥꯟꯅꯈꯤꯁꯤ꯫" ꯇꯥꯝꯅꯥ ꯄꯜꯂꯛꯄꯗ ꯄꯤꯁꯨꯝ ꯃꯃꯤꯠ ꯄꯨꯂꯞꯅ ꯍꯦꯟꯅ ꯁꯨꯛꯈꯤ ꯃꯥꯜꯂꯦ꯫ ꯁꯥꯎꯅꯤꯡꯉꯩ ꯃꯊꯛꯁꯤꯗ ꯇꯥꯝꯅꯥꯒꯤ ꯋꯥꯈꯜ ꯊꯥꯗꯣꯛꯎ ꯀꯥꯏ ꯍꯥꯏꯔꯗꯤ ꯁꯣꯏꯗ꯭ꯔꯦ ꯀꯨꯝꯍꯩ ꯑꯃ꯫ ꯃꯨꯛꯇꯥꯁꯅꯥ ꯇꯞꯅ, "ꯅꯪ ꯇꯥꯝꯅꯥꯒ ꯂꯨꯍꯣꯡꯉꯨ꯫ ꯑꯩꯒꯤ ꯌꯨꯝꯗ ꯇꯥꯝꯅꯥꯅ ꯃꯧ ꯑꯣꯏꯕ ꯌꯥꯔꯣꯏ꯫" ꯉꯛꯄꯅ ꯈꯝ ꯊꯦꯡꯂꯦ꯫ ꯇꯥꯝꯅꯥꯒ ꯃꯥꯒ ꯂꯣꯏꯅꯕꯒꯤ ꯃꯇꯥꯡꯗ ꯃꯨꯛꯇꯥꯁꯅꯥꯅ ꯁꯥꯎꯈꯤꯕ ꯃꯌꯥꯝꯗꯨꯒ ꯍꯥꯏꯗꯣꯔꯛꯂꯤꯕ ꯋꯥꯐꯝꯁꯤꯒ ꯇꯥꯏꯑꯣꯟꯅꯈ꯭ꯔꯦ꯫ ꯑꯐꯕ ꯑꯣꯏꯅ ꯈꯟꯕ ꯉꯝꯈꯤꯗ꯭ꯔꯦ ꯉꯥꯏꯍꯥꯛꯇꯪꯗꯨꯗ꯫ ꯃꯨꯛꯇꯥꯁꯅꯥ ꯐꯤꯔꯦꯞꯄꯒꯤ ꯑꯉꯛꯄ ꯃꯥꯏꯊꯣꯡꯗꯨꯗ ꯅꯣꯛꯐꯦꯠꯅꯈꯤ꯫ "ꯐꯤꯔꯦꯞꯄ, ꯅꯨꯄꯤ ꯑꯃꯒꯤ ꯍꯥꯛꯇꯛꯇ ꯃꯆꯤꯟ ꯃꯅꯥꯎ ꯅꯨꯡꯁꯤꯅꯗꯕ ꯑꯩ ꯄꯥꯝꯗꯦ꯫ ꯑꯩꯒꯤ ꯏꯆꯥ ꯑꯅꯤꯃꯛꯅ ꯇꯥꯝꯅꯥꯗ ꯑꯄꯥꯝ ꯅꯨꯡꯁꯤꯒꯤ ꯋꯥꯈꯜ ꯆꯦꯜꯂꯤ꯫ ꯁꯤꯗꯕꯨ ꯇꯥꯝꯅꯥꯅ ꯌꯨꯝꯗ ꯃꯧ ꯑꯣꯏꯅ ꯑꯩꯅ ꯀꯔꯝ ꯂꯩꯍꯟꯅꯤꯡꯂꯨꯅꯤ? ꯃꯥꯅꯁꯨ ꯂꯩꯕ ꯍꯩꯅꯔꯣꯏ, ꯅꯨꯡꯁꯨ ꯅꯨꯡꯉꯥꯏꯔꯣꯏ꯫ ꯏꯆꯥ ꯑꯅꯤꯅ ꯅꯨꯄꯤ ꯍꯥꯛꯇꯛꯇ ꯅꯨꯡꯁꯤꯅꯈꯤꯗꯕꯗꯨꯁꯨ ꯃꯄꯥ ꯑꯃ ꯑꯣꯏꯅ ꯑꯩꯅ ꯄꯥꯝꯗꯦ꯫ ꯋꯥꯐꯝ ꯑꯁꯤꯒꯤꯗꯃꯛ ꯑꯩꯅ ꯅꯪꯕꯨ ꯀꯧꯕꯅꯤ꯫ ꯅꯈꯣꯏ ꯑꯅꯤꯒꯤ ꯃꯔꯤꯗ ꯑꯩꯅ ꯍꯩꯅꯗꯕ, ꯁꯥꯎꯕ, ꯄꯥꯝꯗꯕ ꯂꯩꯇꯦ ꯍꯥꯏꯒꯦ ꯈꯟꯕꯅꯤ꯫ ꯐꯤꯔꯦꯞꯄ, ꯋꯥꯐꯝ ꯑꯁꯤ ꯅꯪ ꯑꯩ ꯈꯛꯇꯒꯤ ꯃꯔꯛꯀꯤ ꯋꯥꯅꯤ꯫ ꯀꯅꯥꯝꯇꯒꯤ ꯅꯥꯀꯣꯡ ꯌꯧꯍꯜꯂꯛꯀꯅꯨ꯫ ꯐꯖꯕ ꯋꯥ ꯅꯠꯇꯦ꯫ ꯃꯆꯤꯟ ꯃꯅꯥꯎ ꯆꯪꯅ ꯅꯨꯄꯤ ꯑꯃꯗ ꯄꯥꯝꯁꯤꯜꯂꯤ ꯍꯥꯏꯕꯁꯤ ꯀꯅꯥꯒꯨꯝꯕꯒꯤ ꯅꯥꯀꯣꯡ ꯌꯧꯍꯟꯅꯤꯡꯗꯦ꯫ ꯑꯗꯨꯒ ꯑꯃꯅ, ꯅꯪ ꯊꯕꯛ ꯇꯣꯛꯄ ꯌꯥꯔꯣꯏ꯫ ꯅꯪꯒꯤ ꯗ꯭ꯌꯨꯇꯤ ꯑꯩꯅ ꯄꯤꯒꯅꯤ꯫ ꯃꯈꯥ ꯇꯥꯔꯛꯄꯗ ꯅꯪꯒ ꯅꯪꯒꯤ ꯄꯥꯕꯨꯡꯒ ꯌꯥꯅꯔꯀꯥꯟꯗꯅ ꯃꯐꯝꯁꯦ ꯅꯪꯅ ꯄꯨꯂꯞ ꯌꯦꯡꯁꯤꯟꯒꯗꯕꯅꯤ꯫ ꯆꯠꯂꯁꯦ꯫ ꯇꯥꯝꯅꯥꯅ ꯐꯠ ꯍꯥꯏꯔꯛꯄꯗꯨꯗ ꯐꯤꯔꯦꯞꯄ ꯋꯥꯈꯜ ꯈꯪꯂꯥꯛꯂꯛꯏ꯫ ꯑꯐꯤꯡ ꯑꯐꯥꯏ ꯑꯣꯏꯅ ꯃꯥꯁꯨ ꯀꯥꯔꯗ ꯀꯥꯈꯠꯂꯛꯂꯦ꯫ ꯇꯥꯝꯅꯥꯅ ꯄꯤꯔꯛꯄ ꯁꯣꯜꯗꯨꯁꯨ ꯏꯜꯂꯤ, ꯂꯧꯊꯣꯛꯇꯦ꯫ ꯒꯥꯔꯤ ꯊꯧꯅ ꯊꯧꯅ ꯍꯪꯉꯤ ꯄꯥꯈꯠꯅ ꯐꯝꯂꯤꯕ ꯇꯥꯝꯅꯥꯗ꯫ "ꯀꯅꯥ ꯀꯩꯗꯧꯕ ꯌꯥꯎꯔꯒꯦ?" "ꯄꯥꯕꯨꯡ ꯃꯨꯛꯇꯥꯁꯅꯥꯗꯣ꯫ ꯑꯩꯗꯤ ꯀꯩꯅꯣꯝ ꯀꯥꯎꯔꯦ꯫" ꯁꯤ ꯍꯥꯏꯗꯨꯅ ꯃꯅꯤꯁꯪꯗ ꯀꯣꯜ ꯇꯧꯁꯤꯟꯈꯤ꯫ ꯇꯨꯝꯊꯔꯝꯂꯅꯤ, ꯁꯠ ꯄꯥꯏꯔꯛꯂꯝꯗꯦ꯫ ꯇꯠꯂꯝꯗꯥꯏꯗ ꯄꯥꯏꯔꯛꯏ꯫ "ꯀꯀꯥ, ꯏꯟꯗꯣꯝꯆꯥꯒ ꯑꯩꯈꯣꯏꯗ ꯑꯝꯇ ꯆꯠꯄꯤꯌꯣ꯫ ꯅꯤꯉꯣꯜ ꯃꯇꯣꯝ ꯂꯩꯍꯧꯔꯦ꯫ ꯑꯩ ꯐꯤꯔꯦꯞꯄꯒ ꯊꯕꯛ ꯑꯃ ꯆꯠꯊꯣꯛꯏ꯫" ꯍꯥꯏꯔꯒ ꯊꯝꯈ꯭ꯔꯦ꯫ ꯅꯤꯉꯣꯜꯗꯁꯨ ꯐꯣꯟ ꯇꯧꯔꯒ ꯃꯅꯤꯁꯪꯒ ꯃꯗꯣꯝꯆꯥꯒ ꯌꯧꯔꯛꯑꯅꯤ, ꯄꯥꯈꯠꯀꯅꯨ ꯍꯥꯏꯅ ꯋꯥꯔꯤ ꯁꯥꯟꯅꯩ꯫ ꯑꯅꯛꯄ ꯃꯐꯝꯅꯤ, ꯃꯤꯠꯅ ꯀꯨꯞꯄꯗ ꯌꯧꯔꯛꯂꯦ꯫ ꯒꯦꯠꯇ ꯒꯥꯔꯤ ꯈꯥꯝꯂꯝꯂꯒ ꯀꯨꯝꯊꯔꯛꯂꯦ꯫ ꯃꯁꯥꯗ ꯏꯜꯂꯛꯄ ꯐꯤꯁꯨ ꯀꯥꯔꯗ ꯍꯥꯞꯆꯤꯜꯂꯝꯃꯤ꯫ ꯀꯩ ꯊꯣꯛꯄ ꯈꯪꯗ꯭ꯔꯤꯕ ꯐꯤꯔꯦꯞꯄꯁꯨ ꯃꯅꯨꯡ ꯆꯪꯉꯛꯄꯗ ꯄꯨꯂꯤꯁ ꯈꯔ ꯂꯩꯔꯝꯕꯗꯨꯗ ꯆꯤꯡꯅꯕ ꯍꯦꯟꯅ ꯄꯣꯛꯈ꯭ꯔꯦ꯫ ꯇꯥꯝꯅꯥꯁꯨ ꯔꯣꯁꯤꯌꯥꯒꯤ ꯃꯅꯥꯛ ꯆꯪꯁꯤꯟꯈꯤ꯫ ꯐꯤꯔꯦꯞꯄꯁꯨ ꯃꯇꯨꯡꯗ ꯏꯟꯅꯔꯛꯂꯤ꯫ ꯔꯣꯁꯤꯌꯥꯗ ꯍꯪꯈꯤ, "ꯀꯃꯥꯏꯅ ꯇꯧꯔꯤꯅꯣ ꯔꯁꯤꯌꯥ?" ꯔꯁꯤꯌꯥꯁꯨ ꯃꯄꯨꯡ ꯐꯥꯅ ꯇꯥꯝꯅꯥꯗ ꯂꯩꯁꯤꯜꯂꯛꯏ꯫ ꯅꯥꯀꯟꯗ ꯏꯋꯥꯡ ꯋꯥꯡꯅ ꯂꯦꯞꯄꯤꯕ ꯐꯤꯔꯦꯞꯄꯗꯁꯨ ꯍꯥꯏꯐꯦꯠ ꯌꯦꯡꯂꯝꯂꯒ, "ꯇꯨꯝꯅ ꯍꯤꯞꯅꯕ ꯇꯧꯔꯤꯉꯩꯗ ꯍꯨꯠꯆꯤꯜꯂꯛꯄꯅꯤ ꯍꯥꯏ꯫ ꯅꯤꯁꯥꯅ ꯃꯁꯥꯁꯨ ꯅꯣꯔꯃꯦꯜ ꯑꯣꯏꯗ꯭ꯔꯦ꯫" "ꯃꯥꯗꯤ ꯄꯨꯂꯤꯁꯇ ꯂꯩꯈ꯭ꯔꯕꯣ?" "ꯂꯩꯈ꯭ꯔꯦ꯫ ꯄꯥꯕꯨꯡ ꯃꯨꯡꯇꯥꯁꯅꯥꯁꯨ ꯐꯤꯕꯝ ꯈꯔ ꯁꯣꯛꯏ꯫" ꯄꯥꯎꯁꯦ ꯑꯉꯛꯄ ꯄꯥꯎꯗ ꯅꯠꯇꯅ ꯀꯤꯕꯅ ꯃꯁꯥ ꯅꯤꯛꯏ꯫ ꯑꯗꯨꯕꯨ ꯇꯞꯊꯔꯒ, "ꯀꯅꯥꯅ ꯊꯦꯡꯅꯔꯛꯏꯅꯣ?" "ꯅꯤꯡꯈꯣꯡꯕꯅ ꯃꯄꯥꯒꯤ ꯀꯥꯗ ꯆꯪꯕꯗ ꯐꯃꯨꯡ ꯃꯅꯥꯛꯇ ꯇꯥꯔꯝꯕꯅꯤ꯫ ꯃꯂꯌꯥꯁꯨ ꯃꯀ꯭ꯂꯥꯞ ꯅꯤꯛꯇꯅ ꯂꯩꯔꯝꯕꯗꯩ ꯅꯤꯡꯈꯣꯡꯕꯅ ꯅꯝꯂꯒ ꯐꯥꯔꯒ ꯑꯩꯈꯣꯏꯗ ꯄꯥꯎ ꯄꯤꯔꯛꯄꯅꯤ꯫" "ꯆꯪꯈꯣꯟꯕꯗꯤ?" "ꯃꯥꯁꯨ ꯍꯥꯔꯠꯀꯤ ꯑꯅꯥꯕ ꯂꯩꯕꯅꯤꯅ ꯄꯥꯈꯠꯇꯅꯕ ꯃꯃꯥꯟꯅꯕꯒ ꯃꯅꯤꯒꯅ ꯁꯪꯂꯤꯕꯅꯤ꯫ ꯀꯥꯗ ꯂꯩꯔꯝꯕ ꯌꯥꯏ꯫" "ꯍꯣꯁꯄꯤꯇꯥꯜꯗꯗꯤ ꯀꯅꯥ ꯀꯅꯥ ꯂꯩꯈ꯭ꯔꯒꯦ? ꯍꯣꯁꯄꯤꯇꯥꯜꯒꯤ ꯄꯥꯎ ꯐꯪꯕ꯭ꯔꯥ?" "ꯄꯥꯕꯨꯡ ꯃꯨꯡꯇꯥꯁꯅꯥꯒꯤ ꯑꯦꯁꯤꯁꯇꯦꯟ ꯂꯩꯈ꯭ꯔꯦ, ꯅꯤꯡꯈꯣꯡꯕꯁꯨ ꯌꯥꯎꯈ꯭ꯔꯦ꯫" "ꯑꯩ ꯆꯪꯈꯣꯟꯕ ꯎꯅꯔꯝꯒꯦ꯫" ꯍꯥꯏꯗꯨꯅ ꯇꯥꯝꯅ ꯏꯃꯨꯡꯂꯣꯝꯗ ꯇꯍꯥ ꯇꯍꯥ ꯆꯪꯈꯤ꯫ ꯐꯤꯔꯦꯞꯄ ꯃꯥꯁꯨ ꯔꯁꯤꯌꯥꯒ ꯂꯦꯞꯍꯧꯔꯤ꯫ ꯔꯁꯤꯌꯥ ꯁꯥꯎꯅꯤꯡꯅ ꯁꯣꯜꯂꯛꯏ꯫ "ꯅꯤꯁꯥ ꯆꯥꯁꯜꯂꯕꯅꯤꯅ ꯑꯐ ꯐꯠꯇ ꯈꯟꯊꯗꯅ ꯇꯧꯔꯛꯏꯁꯤꯅꯤ ꯌꯥꯝ ꯁꯥꯎꯅꯤꯡꯉꯤꯁꯦ꯫ ꯗ꯭ꯔꯒ ꯌꯣꯟꯕ, ꯗ꯭ꯔꯒ ꯆꯥꯕ ꯃꯌꯥꯝꯁꯤꯡꯁꯦ ꯃꯨꯠꯈꯤꯕ ꯅꯨꯃꯤꯠꯇ ꯀꯪꯂꯩꯄꯥꯛꯁꯦ ꯏꯃꯨꯡ ꯇꯪꯈꯥꯏ ꯑꯃꯗꯤ ꯃꯩꯁꯥ ꯀꯣꯛꯀꯅꯤ꯫" ꯐꯤꯔꯦꯞꯄ ꯇꯥꯟꯖꯥꯗꯨꯗ ꯀꯔꯝꯅ ꯃꯥꯂꯌꯥꯅ ꯍꯨꯠꯆꯤꯜꯂꯝꯕꯅꯣ ꯈꯪꯗ꯭ꯔꯦ꯫ ꯃꯐꯝ ꯆꯥꯗ꯭ꯔꯦ, ꯃꯥꯒꯤ ꯃꯊꯧꯁꯨ ꯅꯠꯇ꯭ꯔꯦ꯫ ꯑꯗꯨꯕꯨ ꯊꯣꯛꯂꯤꯕ ꯊꯧꯗꯣꯛ ꯑꯁꯤꯃꯗꯤ ꯌꯥꯝꯅ ꯅꯨꯡꯉꯥꯏꯇ꯭ꯔꯦ꯫ ꯃꯥꯂꯌꯥꯅ ꯃꯨꯛꯇꯥꯁꯅꯥꯕꯨ ꯃꯉꯣꯟꯗ ꯁꯣꯛꯍꯜꯂꯝꯕ ꯑꯗꯨꯝꯅ ꯁꯣꯛꯍꯜꯂꯝꯂꯕ꯭ꯔꯥ ꯍꯥꯏꯅ ꯅꯨꯡꯁꯥ ꯊꯤꯕꯗꯤ ꯐꯥꯎꯏ꯫ ꯃꯨꯛꯇꯥꯁꯅꯥꯒꯤ ꯈꯟꯕꯗ ꯋꯥꯖꯩ꯫ ꯐꯤꯕꯝ ꯂꯨꯔꯦ ꯍꯥꯏꯕ ꯑꯁꯤꯗꯅꯤ ꯅꯨꯡꯁꯥ ꯊꯤꯕꯁꯨ꯫ "ꯍꯣꯁꯄꯤꯇꯥꯜꯒꯤ ꯈꯨꯗꯛꯀꯤ ꯄꯥꯎ ꯑꯝꯇ ꯄꯤꯔꯛꯇ꯭ꯔꯤꯕ꯭ꯔꯥ, ꯁꯥꯔ? ꯗꯣꯛꯇꯔꯒꯤ ꯃꯆꯤꯟꯗꯒꯤꯗꯤ ꯀꯔꯤ ꯄꯥꯎ ꯍꯥꯏꯔꯛꯀꯦ?" ꯐꯤꯔꯦꯞꯄꯅ ꯑꯃꯨꯛꯁꯨ ꯃꯈꯥ ꯇꯥꯅ ꯍꯪꯉꯤ꯫ ꯔꯁꯤꯌꯥꯅ, "24 ꯑꯋꯥꯔ ꯁꯤꯒꯤ ꯃꯅꯨꯡꯗ ꯋꯥꯈꯜ ꯂꯥꯛꯇ꯭ꯔꯗꯤ ꯗꯣꯛꯇꯔꯅ ꯐꯔꯛ ꯇꯥꯅꯤꯅ ꯍꯥꯏꯕꯅꯤ꯫ ꯑꯩꯈꯣꯏꯒꯤꯁꯨ ꯔꯤꯄꯣꯔꯠ ꯂꯧꯅꯕ ꯃꯤ ꯁꯪꯉꯤꯕꯅꯤ꯫ ꯆꯪꯈꯣꯟꯕꯗꯤ ꯇꯥꯍꯟꯗ꯭ꯔꯦ꯫ ꯀꯩꯁꯨ ꯇꯧꯔꯣꯏ ꯍꯥꯏꯅ ꯍꯥꯏꯖꯤꯟꯕꯅꯤ꯫ ꯍꯟꯗꯛꯁꯤ ꯃꯥꯁꯨ ꯍꯣꯁꯄꯤꯇꯥꯜꯗ ꯇꯣꯏꯅ ꯆꯠꯂꯤ꯫ ꯐꯦꯃꯤꯂꯤꯒꯤ ꯄꯨꯝꯅꯃꯛꯁꯨ ꯃꯥꯒꯤꯕꯨ ꯋꯥꯒꯗ꯭ꯔꯥ, ꯁꯣꯛꯏꯕ ꯑꯍꯜꯗꯨꯒꯤꯕꯨ ꯃꯤꯄꯥꯏꯒꯗ꯭ꯔꯥ, ꯈꯟꯐꯝ ꯈꯪꯗ꯭ꯔꯦ, ꯂꯣꯏꯅ ꯉꯥꯎꯅꯔꯦ꯫ ꯅꯤꯡꯈꯣꯡꯕꯁꯨ ꯐꯤꯡꯉꯤ꯫ ꯁꯤꯅ ꯃꯄꯥꯗ ꯁꯣꯛꯍꯜꯂꯝꯅꯤ ꯍꯥꯏꯕꯗꯤ ꯂꯩꯇꯦ꯫ ꯃꯥꯂꯌꯥꯒ ꯏꯟꯚꯣꯜꯚ ꯇꯧꯃꯤꯟꯅꯔꯤꯕ ꯃꯤꯁꯛꯁꯤ ꯄꯥꯕꯨꯡ ꯃꯨꯡꯇꯥꯁꯅꯥ ꯑꯣꯏꯕ ꯑꯃ ꯅꯠꯇ꯭ꯔꯒꯅ ꯅꯤꯡꯈꯣꯝꯕ ꯑꯣꯏꯐꯝ ꯊꯣꯛꯄ ꯑꯃ ꯃꯥꯜꯂꯦ, ꯁꯔ꯫ ꯏꯟꯇꯔꯣꯒꯦꯁꯟꯗ ꯈꯪꯒꯅꯤ꯫ ꯉꯁꯤꯗꯤ ꯃꯁꯥ ꯅꯣꯔꯃꯦꯜ ꯇꯥꯗꯦ, ꯍꯌꯦꯡꯒꯨꯝꯕ ꯇꯥꯔꯅꯤ꯫" ꯀꯟꯁꯇꯦꯕꯜ ꯑꯃꯅ ꯔꯁꯤꯌꯥꯕꯨ ꯀꯧꯈꯤꯕꯗ ꯐꯤꯔꯦꯞꯄ ꯃꯤꯠ ꯃꯤꯀꯨꯞ ꯑꯃꯅꯤ ꯑꯗꯥꯏꯗ ꯂꯦꯞꯄꯝꯕꯗꯩ ꯏꯃꯨꯡꯂꯣꯝꯗ ꯇꯥꯝꯅꯅ ꯆꯪꯈꯤꯕꯒꯤ ꯃꯇꯨꯡ ꯈꯣꯡꯒꯨꯜ ꯂꯤꯔꯛꯏ꯫ ꯌꯨꯝꯌꯥꯏꯗ ꯂꯩꯔꯝꯕ ꯑꯃꯅ ꯃꯊꯛ ꯀꯥꯈꯠꯀꯦ ꯍꯥꯏꯅ ꯍꯥꯏꯔꯛꯄꯗꯒꯤ ꯐꯤꯔꯦꯞꯄꯁꯨ ꯃꯊꯛ ꯀꯥꯈꯠꯂꯛꯏ꯫ ꯔꯨꯝ ꯑꯃꯒꯤ ꯊꯣꯡꯖꯤꯜꯗ ꯃꯈꯣꯡ ꯆꯞ ꯂꯦꯞꯈ꯭ꯔꯦ꯫ ꯆꯪꯈꯣꯟꯕꯒꯤ ꯔꯨꯝ ꯃꯅꯨꯡꯗꯅꯤ꯫ ꯆꯪꯈꯣꯟꯕ ꯃꯄꯤ ꯁꯤꯟꯊꯅ ꯇꯥꯝꯅꯥꯒꯤ ꯃꯈꯨꯠꯇꯣ ꯆꯦꯠꯅ ꯄꯥꯏꯁꯤꯜꯂꯒ ꯁꯣꯐꯥꯗꯨꯗ ꯐꯝꯃꯤꯟꯅꯔꯝꯃꯤ ꯅꯛꯅ꯫ ꯇꯥꯝꯅꯥꯁꯨ ꯇꯞꯅ ꯃꯀꯣꯛꯇ ꯅꯥꯟꯊꯕꯤꯔꯒ ꯊꯦꯝꯖꯤꯜꯂꯤ꯫ ꯃꯗꯨ ꯎꯕꯗ ꯐꯤꯔꯦꯞꯄ ꯃꯈꯣꯡꯗ ꯅꯠꯇꯅ ꯃꯁꯥꯁꯨ ꯆꯞ ꯂꯦꯞꯄꯤ꯫ ꯄꯨꯛꯆꯦꯜꯃꯛꯇꯤ ꯄꯤꯛꯆꯗꯦ꯫ ꯅꯨꯡꯁꯤꯕꯒꯤ ꯈꯝꯕꯟꯕꯒꯤ ꯇꯤꯟꯅ ꯀꯛꯆꯤꯛꯂꯛꯄꯅꯤ꯫ ꯃꯇꯥꯡ ꯆꯥꯗꯦ ꯆꯤꯛꯂꯛꯀꯅꯨ ꯍꯥꯏꯔꯨꯕꯗ ꯊꯃꯣꯏꯗ ꯅꯞꯇꯨꯅ ꯂꯩꯔꯤꯕ ꯈꯝꯕꯟꯕꯒꯤ ꯇꯤꯟꯅ ꯈꯥꯝꯕ ꯌꯥꯔꯨꯗ ꯆꯤꯛꯆꯔꯛꯄꯅꯤ ꯃꯁꯥ ꯃꯇꯣꯝꯇ꯫ ꯑꯁꯨꯛ ꯁꯥꯊꯤꯔꯕ ꯊꯧꯗꯣꯛꯁꯤꯗ ꯀꯥ ꯍꯦꯟꯅ ꯏꯃꯣꯁꯅꯦꯜꯂꯤ, ꯃꯦꯟꯇꯦꯜꯂꯤ ꯁꯣꯛꯂꯤꯕ ꯃꯤꯁꯛ ꯑꯃꯅ ꯗꯔꯀꯥꯔ ꯇꯥꯔꯤꯕꯁꯤ ꯋꯥꯈꯜꯅ ꯈ꯭ꯋꯥꯏꯗꯒꯤ ꯅꯛꯅ ꯊꯝꯖꯕ ꯃꯤꯁꯛꯅ ꯊꯦꯝꯖꯤꯟꯕꯤꯕꯅꯤ꯫ ꯁꯤꯒꯤ ꯀꯃꯟ ꯁꯦꯟꯁꯁꯤ ꯐꯤꯔꯦꯞꯄꯒꯤ ꯋꯥꯈꯜꯗ ꯆꯦꯜꯂꯤ꯫ ꯇꯥꯝꯅꯥꯅ ꯆꯪꯈꯣꯟꯕ ꯊꯦꯝꯖꯤꯟꯕꯤꯕ ꯃꯥꯅꯁꯨ ꯑꯌꯥꯕ ꯄꯤꯅꯤꯡꯏ꯫ ꯂꯨꯔꯤꯕꯗꯤ ꯃꯃꯤꯠ ꯑꯅꯤꯅ ꯌꯦꯡꯕꯁꯤꯃꯗꯤ ꯉꯝꯂꯣꯏꯗꯧꯔꯤ꯫ ꯃꯈꯣꯡ ꯇꯞꯂꯤ ꯇꯞꯂꯤ ꯊꯥꯡꯗꯣꯔꯛꯂꯦ꯫ ꯁꯔꯃ ꯂꯦꯞꯇꯨꯅ ꯂꯩꯔꯝꯃꯤ꯫ ꯑꯅꯤꯃꯛꯇꯨ ꯑꯃꯅ ꯑꯃꯗ ꯉꯥꯛ ꯃꯤꯆꯥꯟꯅꯩ꯫ ꯁꯔꯃꯒꯤ ꯃꯥꯏꯊꯣꯡ ꯃꯥꯏꯊꯣꯡ ꯑꯃ ꯇꯧꯏ꯫ ꯃꯅꯨꯡꯗ ꯆꯪꯈꯣꯟꯕꯒ ꯇꯥꯝꯅꯥꯒꯒꯤ ꯂꯩꯍꯧꯕ ꯃꯑꯣꯡ ꯎꯔꯕ꯭ꯔꯥ ꯍꯥꯏꯅ ꯍꯪꯂꯤꯕ ꯃꯤꯠꯌꯦꯡꯅꯤ꯫ ꯀꯜꯂꯛꯑꯣ, ꯈꯝꯕꯜꯂꯣ ꯍꯥꯏꯔꯤꯕꯅꯤ꯫ ꯈꯝꯕꯜꯂꯒ ꯇꯥꯝꯅ ꯍꯨꯟꯗꯣꯛꯂꯝꯕꯗꯨꯁꯨꯃꯛꯅꯤ ꯁꯔꯃꯅ ꯍꯦꯛ ꯄꯥꯝꯂꯝꯗꯧꯕꯁꯨ꯫ ꯐꯤꯔꯦꯞꯄꯗ ꯃꯆꯤꯟ ꯅꯥꯝꯃ ꯆꯤꯡꯂꯞ ꯅꯣꯛꯂꯒ, "ꯍꯜꯂꯗꯣꯏꯔꯣ?" ꯃꯤꯅꯣꯛꯇꯨꯃꯁꯨ ꯑꯊꯧꯕ ꯈꯨꯠꯂꯥꯏꯅꯤ꯫ ꯐꯤꯔꯦꯞꯄꯒꯤ ꯊꯃꯣꯏꯗ ꯆꯩꯅꯥ ꯐꯥꯎꯔꯛꯏ꯫ "ꯇꯥꯝꯅꯥꯒ ꯂꯥꯛꯃꯤꯟꯅꯕꯅꯤ꯫ ꯇꯥꯝꯅꯥꯗꯤ ꯊꯝꯃꯝꯃꯣ꯫ ꯆꯪꯈꯣꯟꯕ ꯃꯇꯣꯝꯗ ꯊꯅꯝꯕ ꯅꯨꯡꯉꯥꯏꯇ꯭ꯔꯦ꯫ ꯃꯥꯅꯁꯨ ꯆꯠꯁꯦ ꯍꯥꯏꯕꯗꯨ ꯌꯥꯔꯣꯏ꯫ 'Cause she care for ꯆꯪꯈꯣꯟꯕ꯫" ꯍꯥꯏꯒꯦ ꯌꯥꯎꯅ ꯍꯥꯏꯔꯤꯕꯅꯤ꯫ ꯐꯤꯔꯦꯞꯄ ꯁꯥꯎꯍꯟꯕ ꯄꯥꯝꯂꯤꯕ꯭ꯔꯥ? ꯅꯠꯇ꯭ꯔꯒ ꯈꯝꯕꯟꯗꯨꯅ ꯇꯥꯝꯅꯥꯒ ꯃꯥꯒꯒꯤ ꯃꯔꯛꯇ ꯈꯠꯅ ꯆꯩꯅꯕ ꯋꯥꯔꯧꯅꯕ ꯊꯣꯛꯍꯟꯅꯤꯡꯂꯤꯕ꯭ꯔꯥ? ꯃꯗꯨꯗꯤ ꯇꯥꯝꯅꯥꯁꯤ ꯃꯥꯒꯤꯗꯤ ꯃꯔꯨꯞꯇꯨꯗ ꯅꯝꯗꯨꯅ ꯄꯤꯅꯤꯡꯂꯤꯕꯅꯤ꯫ "ꯃꯥꯒ ꯄꯨꯟꯅ ꯂꯥꯛꯃꯤꯟꯅꯕꯅꯤ꯫ ꯃꯥꯅ ꯉꯥꯏꯈꯣ ꯍꯥꯏꯔꯗꯤ ꯉꯥꯏꯒꯅꯤ꯫ ꯆꯠꯂꯝꯃꯣ ꯍꯥꯏꯔꯒꯅ ꯆꯠꯀꯅꯤ꯫" ꯁꯥꯔ ꯃꯃꯥꯁꯨ ꯆꯪꯈꯣꯟꯕꯒ ꯇꯥꯝꯅꯥꯒ ꯅꯛꯅ ꯂꯩꯍꯧꯕ ꯐꯤꯕꯝ ꯑꯃꯨꯛꯀ ꯍꯟꯖꯤꯜꯂꯒ ꯎꯍꯜꯂꯒꯦ ꯃꯇꯧꯒꯨꯝ, "ꯄꯨꯡꯁꯦ ꯉꯟꯗ꯭ꯔꯦ, ꯐꯠ ꯍꯪꯉꯣꯅꯦ꯫" ꯍꯥꯏꯅ ꯍꯥꯏꯅ ꯔꯨꯝꯂꯣꯝꯗ ꯍꯟꯖꯤꯜꯂꯒ ꯂꯥꯛꯂꯦ꯫ ꯐꯤꯔꯦꯞꯄꯁꯨ ꯃꯃꯥꯏ ꯂꯩꯔꯒ ꯎꯄꯥꯏ ꯂꯩꯇꯅ ꯏꯇꯟ ꯇꯟꯅ ꯁꯔꯃꯒ ꯆꯪꯉꯛꯂꯦ꯫ ꯐꯤꯕꯝ ꯑꯗꯨꯗ ꯐꯠ ꯆꯪꯁꯤꯟꯕ ꯅꯨꯡꯉꯥꯏꯇꯕ ꯑꯃꯒꯤ ꯃꯑꯣꯡ ꯎꯍꯜꯂꯝ ꯁꯔꯃꯅ ꯑꯍꯝ ꯀꯥꯏꯅ ꯃꯅꯨꯡꯗ ꯂꯩꯔꯤꯕ ꯃꯤ ꯍꯧꯗꯣꯛꯄ ꯃꯥꯜꯍꯟꯈꯤ꯫ "ꯑꯃꯨꯛ ꯆꯪꯉꯛꯀꯦ꯫" ꯐꯤꯔꯦꯞꯄ ꯈꯨꯇꯨꯝ ꯆꯦꯠꯅ ꯇꯥꯁꯤꯜꯂꯤ꯫ ꯃꯈꯨꯠ ꯈꯨꯇꯨꯝ ꯃꯨꯛꯅ ꯇꯥꯁꯤꯜꯂꯒ ꯀꯤꯟꯅ ꯊꯤꯟꯗꯠꯅꯤꯡꯂꯨꯔꯕꯅꯤ꯫ ꯑꯣꯏꯅꯔꯤꯕ ꯂꯩꯅꯔꯤꯕ ꯐꯤꯕꯝꯁꯤꯗ ꯃꯈ꯭ꯌꯥꯠ ꯆꯤꯛꯇꯨꯅ ꯈꯥꯡꯉꯤ꯫ ꯆꯪꯈꯣꯟꯕ ꯇꯥꯝꯅꯥꯒꯤ ꯃꯈꯨꯠꯇꯣ ꯊꯥꯗꯣꯛꯇꯦ꯫ ꯐꯤꯔꯦꯞꯄꯅ ꯎꯔꯛꯄꯗꯅ ꯍꯦꯟꯅ ꯆꯦꯠꯅ ꯄꯥꯏꯁꯤꯟꯈꯤ꯫ ꯐꯤꯔꯦꯞꯄꯅ ꯃꯅꯥꯛꯇꯒꯤ ꯄꯨꯈꯤꯗ꯭ꯔꯥ ꯍꯥꯏꯅ ꯀꯤꯖꯈꯤꯕꯅꯤ꯫ ꯍꯧꯖꯤꯛ ꯃꯥꯒꯤ ꯃꯅꯥꯛꯇꯒꯤ ꯇꯥꯝꯅꯥ ꯊꯥꯗꯣꯛꯄꯁꯨ ꯃꯥꯅ ꯄꯥꯝꯗ꯭ꯔꯦ꯫ ꯇꯥꯝꯅꯥꯅ ꯃꯅꯥꯛꯇ ꯂꯩꯅꯤꯡꯂꯣꯏ ꯈꯪꯅ ꯈꯪꯅ ꯉꯁꯤꯃꯗꯤ ꯊꯝꯅꯤꯡꯂꯨꯔꯦ꯫ ꯐꯤꯔꯦꯞꯄ ꯇꯞꯅ, "ꯉꯥꯛ ꯂꯩꯈꯤꯁꯦ ꯍꯥꯏꯕ꯭ꯔꯥ?" ꯋꯥꯍꯪꯗꯨꯗ ꯆꯪꯈꯣꯟꯕ ꯏꯄꯥꯏꯅ ꯇꯥꯝꯅꯥꯗ ꯌꯦꯡꯈꯤ ꯃꯥꯜꯂꯦ꯫ ꯈꯨꯠꯌꯦꯡ ꯑꯗꯨꯁꯨ ꯐꯤꯔꯦꯞꯄꯅ ꯀꯜꯂꯛꯏ꯫ ꯀꯔꯥꯝ ꯆꯥꯎꯕ ꯃꯔꯛꯁꯤꯗ ꯇꯥꯝꯅꯥ ꯄꯨꯔꯛꯎꯕ ꯃꯥꯅ ꯂꯥꯟꯗꯧꯔꯤ꯫ ꯅꯤꯡꯈꯣꯝꯕ ꯂꯩꯔꯝꯗꯕꯅꯁꯨ ꯐꯕꯅꯤ꯫ ꯃꯆꯤꯟ ꯃꯅꯥꯎ ꯑꯅꯤꯃꯛ ꯂꯩꯔꯝꯕ ꯊꯣꯛꯂꯕꯗꯤ ꯐꯤꯔꯦꯞꯄ ꯃꯤꯠꯌꯦꯡ ꯁꯦꯟꯅꯕꯗ ꯁꯣꯔ ꯇꯠꯈꯤꯅꯤ꯫ ꯇꯥꯝꯅꯥꯁꯨ ꯉꯥꯛꯇꯤ ꯈꯨꯝꯐꯝ ꯈꯪꯗꯦ꯫ ꯆꯪꯈꯣꯟꯕꯗ ꯍꯥꯏꯐꯦꯠ ꯌꯦꯡꯉꯝꯃꯒ, "ꯉꯥꯛ ꯂꯩꯈꯤꯁꯦ꯫" ꯁꯔꯃꯅ, "ꯐꯤꯔꯦꯞꯄ, ꯇꯥꯝꯅꯥꯁꯦ ꯑꯩ ꯊꯤꯜꯂꯛꯑꯒꯦ, ꯅꯪ ꯆꯠꯀꯦꯁꯨ ꯆꯠꯈ꯭ꯔꯣ꯫" ꯇꯥꯝꯅꯥ ꯈꯤꯇꯪ ꯃꯤꯍꯨꯜ ꯃꯥꯡꯒꯦ ꯇꯧꯏ꯫ ꯐꯤꯔꯦꯞꯄꯅ ꯃꯥ ꯍꯨꯟꯗꯣꯛꯂꯝꯂꯗꯤ ꯈꯟꯕꯗ, ꯃꯌꯥꯝꯅ ꯑꯐ ꯁꯥꯗꯨꯅ ꯊꯥꯗꯣꯛꯈꯤꯅꯕ ꯍꯣꯠꯅꯈ꯭ꯔꯗꯤ ꯈꯟꯕꯗꯁꯨ꯫ ꯐꯤꯔꯦꯞꯄꯗ ꯃꯇꯤꯟ ꯀꯨꯠ ꯌꯣꯠꯊꯅꯁꯨ ꯌꯦꯡꯈꯤ ꯃꯥꯜꯂꯦ꯫ "ꯌꯥꯅꯤ, ꯁꯨꯝ ꯉꯥꯏꯒꯦ꯫ ꯅꯪꯅ ꯊꯤꯟꯕꯕꯨꯗꯤ ꯑꯩꯅ ꯍꯟꯈꯤꯕꯗ ꯃꯥ ꯊꯅꯝꯃꯒꯦ꯫" ꯍꯥꯏꯔꯝꯃꯒ ꯐꯤꯔꯦꯞꯄ ꯀꯥꯗꯒꯤ ꯊꯣꯔꯛꯂꯦ꯫ ꯇꯥꯝꯅꯥꯁꯨ ꯅꯦ ꯇꯥꯅ ꯂꯩꯍꯧꯏ꯫ ꯀꯥꯗꯒꯤ ꯊꯣꯔꯛꯄꯗ ꯐꯥꯎ ꯇꯟꯕꯅꯤ, ꯃꯥꯅ ꯂꯩꯁꯤꯟꯕꯁꯨ ꯅꯨꯡꯉꯥꯏꯔꯣꯏ꯫ ꯇꯥꯝꯅꯥꯅ ꯆꯪꯈꯣꯟꯕꯕꯨ ꯊꯦꯝꯖꯤꯟꯕꯤꯁꯅꯨ ꯍꯥꯏꯅ ꯊꯥꯗꯣꯛꯂꯝꯃꯒ ꯊꯣꯔꯛꯂꯦ꯫ ꯁꯪꯒꯣꯏꯔꯣꯝꯗ ꯃꯇꯣꯝꯇ ꯐꯝꯃꯤ꯫ ꯃꯤꯁꯨ ꯃꯆꯤ ꯃꯆꯤ ꯈꯔ ꯇꯤꯜꯂꯤ꯫ ꯄꯨꯂꯤꯁ ꯀꯥꯡꯕꯨꯁꯨ ꯑꯃꯅꯤ ꯂꯩꯔꯤ꯫ ꯃꯁꯥ ꯃꯁꯥꯒꯤ ꯃꯊꯧ ꯇꯧꯅꯩ꯫ ꯇꯥꯟꯖꯥꯗꯨꯗ ꯄꯛꯇꯕ ꯍꯥꯏꯅ ꯁꯦꯚ ꯇꯧꯕ ꯅꯝꯕꯔꯗꯨꯗꯒꯤ ꯀꯣꯜ ꯂꯥꯛꯏ꯫ ꯄꯨꯡ ꯊꯦꯡꯉꯛꯄꯗꯨꯗ ꯀꯣꯜ ꯇꯧꯁꯤꯜꯂꯛꯄꯅꯤ꯫ ꯏꯇꯟ ꯇꯟꯅ ꯄꯥꯏꯈꯠꯂꯒ, "ꯑꯩ ꯃꯥꯡꯗꯤꯌꯦ꯫ ꯃꯦꯖꯤꯛ ꯍꯩꯇꯦ ꯈꯪꯉꯤ꯫ ꯅꯪ ꯀꯥꯏꯗ ꯂꯩꯒꯦ? ꯇꯥꯝꯅꯥꯒ ꯆꯪꯈꯣꯟꯕ ꯍꯣꯏꯗ꯫ "ꯐꯤꯔꯦꯞꯄ, ꯌꯨꯝꯗ ꯉꯥꯛꯇꯪꯗꯤ ꯍꯜꯂꯛꯎ꯫ ꯆꯥꯛ ꯆꯥꯈꯣꯝ ꯑꯝꯇꯪꯗꯤ ꯆꯥꯔꯈꯣ꯫ ꯅꯪ ꯅꯁꯥꯗꯣ ꯐꯨꯜꯂꯤ ꯔꯤꯀꯚꯔ ꯇꯧꯕ ꯉꯝꯗ꯭ꯔꯤꯕꯅꯤ꯫ ꯑꯃꯨꯛ ꯍꯟꯖꯤꯜꯂꯒ ꯅꯥꯔꯛꯂꯗꯤ ꯑꯐꯕ ꯑꯣꯏꯔꯣꯏꯅꯦ꯫ ꯄꯥꯕꯨꯡꯅ ꯉꯥꯡꯕꯁꯤ ꯈꯔ ꯇꯥꯁꯤꯗ꯫" "ꯇꯥꯝꯅꯥ ꯄꯨꯔ ꯍꯜꯂꯛꯑꯒꯦ꯫ ꯃꯥ ꯊꯅꯝꯂꯒ ꯑꯩꯁꯨ ꯌꯨꯝ ꯆꯪꯉꯒꯦ꯫ ꯅꯪ ꯉꯥꯛꯇꯪ ꯂꯥꯛꯑꯝꯈꯣ꯫ ꯇꯥꯝꯅꯥꯁꯨ ꯉꯥꯛ ꯊꯅꯝꯈꯣ꯫ ꯆꯥꯛ ꯆꯥꯈꯣꯝ ꯑꯃ ꯆꯥꯔꯨ ꯂꯥꯎ꯫ ꯑꯗꯨꯒꯅꯦ, ꯑꯃꯨꯛ ꯂꯧꯕ ꯆꯠꯂꯨ꯫ ꯄꯥꯕꯨꯡ ꯅꯪ ꯉꯥꯏꯔꯤ꯫" ꯍꯥꯏꯔꯒ ꯄꯥꯟꯗꯝ ꯀꯣꯜ ꯊꯝꯃꯤ꯫ ꯆꯠꯊꯣꯛꯈꯤꯕ ꯃꯆꯥꯒꯤ ꯈꯟꯕꯗ ꯏꯪꯅ ꯇꯞꯅ ꯁꯣꯔ ꯍꯣꯟꯕ ꯐꯥꯎ ꯌꯥꯗ꯭ꯔꯦ꯫ ꯁꯦꯛꯄꯛ ꯋꯥꯡꯅ ꯈꯥꯕ ꯌꯨꯝ ꯑꯃꯗ ꯐꯥꯎ ꯃꯤꯐꯠꯇꯗꯨꯅ ꯍꯨꯠꯆꯤꯜꯂꯒ ꯃꯆꯤꯟ ꯊꯧꯔꯕ ꯃꯤꯁꯛ ꯑꯃ ꯍꯥꯠꯅꯕ ꯍꯣꯠꯅꯔꯝꯕꯒꯤ ꯄꯥꯎꯗ ꯅꯥꯏꯇꯣꯝ ꯄꯣꯛꯆꯕ ꯃꯆꯥꯁꯨ ꯌꯨꯝꯗ ꯈꯔ ꯉꯟꯅ ꯍꯜꯂꯛꯎ ꯍꯥꯏꯅ ꯍꯥꯏꯖꯅꯤꯡꯕꯅꯤ꯫ ꯑꯗꯨꯕꯨ ꯂꯝꯍꯦꯟꯕꯗꯣ ꯃꯄꯥ ꯃꯃꯥꯒꯤ ꯃꯆꯦꯒꯤ ꯃꯊꯥ ꯈꯪꯕꯤꯗ꯭ꯔꯦ꯫ ꯑꯆꯔꯥꯅ ꯅꯨꯡꯁꯥ ꯊꯤꯅ ꯍꯪꯉꯤ, "ꯀꯥꯏꯗ ꯂꯩ ꯍꯥꯏꯔꯛꯀꯦ?" "ꯃꯨꯛꯇꯥꯁꯅꯥꯒꯤꯗ ꯂꯩꯔꯤ꯫ ꯍꯜꯂꯛꯑꯣ ꯍꯥꯏꯈꯤꯕꯅꯤ꯫ ꯍꯜꯂꯛꯇꯧ ꯃꯥꯟꯗꯦ꯫ ꯑꯦꯔꯣꯟꯒꯤꯗ ꯀꯧꯔꯒ ꯀꯩꯅꯣꯝꯇ ꯄꯤꯖꯧ ꯍꯥꯏꯕꯅ ꯐꯔꯅꯤ꯫ ꯁꯣꯝ ꯇꯥꯅ ꯍꯥꯏꯊꯔꯛꯂꯗꯤ ꯂꯥꯞꯄꯦ ꯍꯥꯏꯗꯅ ꯍꯥꯏꯊꯔꯛꯎ ꯌꯥꯔꯔꯣꯏ꯫ ꯑꯩ ꯈꯪꯉꯤ꯫" ꯁꯤ ꯍꯥꯏꯗꯨꯅ ꯄꯥꯟꯗꯝ ꯑꯦꯔꯣꯟꯗ ꯀꯣꯜ ꯇꯧꯏ꯫ ꯋꯦꯇꯤꯡ ꯂꯩꯔꯝꯃꯤ ꯄꯨꯡ 12 ꯍꯦꯜꯂꯗꯨ ꯐꯥꯎ, ꯑꯗꯨꯕꯨ ꯄꯥꯏꯔꯛꯇꯕ ꯇꯧꯗꯦ꯫ "ꯄꯥꯕꯨꯡ, ꯀꯩ ꯂꯩꯔꯒꯦ?" "ꯐꯤꯔꯦꯞꯄꯗꯣ ꯆꯪꯈꯣꯟꯕ ꯍꯣꯏꯗ ꯂꯩꯕꯅꯤ꯫ ꯅꯪꯒꯅ ꯈꯔ ꯅꯛꯅꯔꯦ꯫ ꯀꯣꯜ ꯇꯧꯔꯒ ꯑꯃꯨꯛꯇ ꯀꯧꯁꯤꯜꯂꯨ꯫ ꯆꯥ ꯂꯣꯜꯂꯒ ꯄꯨꯊꯣꯛꯎ꯫ ꯆꯥꯛ ꯆꯥꯗ꯭ꯔꯤꯕꯅꯤ, ꯆꯥꯅꯕ ꯑꯃꯠꯇ ꯄꯤꯖꯧ꯫ ꯅꯨꯄꯤꯒꯤ ꯋꯥꯕꯗ ꯆꯔꯤ ꯇꯠꯇꯅ ꯁꯤꯕ ꯁꯣꯏꯗꯦ꯫" "ꯍꯣꯏ ꯄꯥꯕꯨꯡ, ꯑꯩ ꯀꯧꯔꯒꯦ꯫" ꯍꯥꯏꯔꯒ ꯀꯣꯜ ꯀꯛꯏ꯫ ꯐꯤꯔꯦꯞꯄꯗ ꯀꯣꯜ ꯇꯧꯁꯤꯜꯂꯤ꯫ ꯄꯥꯏꯔꯛꯄꯒ, "ꯅꯪ ꯆꯥꯛꯁꯨ ꯆꯥꯈꯤꯗ꯭ꯔꯤ ꯍꯥꯏ, ꯑꯩꯒꯤꯗ ꯉꯥꯛꯇꯪ ꯐꯠ ꯂꯥꯛꯑꯣ ꯐꯤꯔꯦꯞꯄ꯫ ꯑꯩ ꯆꯥ ꯁꯦꯝꯃꯝꯒꯦ꯫ ꯀꯨꯏꯗꯕꯤ ꯐꯠ ꯂꯥꯛꯑꯒ ꯆꯠꯈꯣ꯫ ꯅꯛꯁꯨ ꯅꯛꯅꯔꯦ꯫ ꯇꯥꯝꯅꯥꯗꯣ ꯉꯥꯛꯇꯪ ꯊꯝꯃꯝꯃꯨ ꯌꯥꯅꯤ꯫ ꯄꯥꯛ ꯊꯣꯛꯂꯛꯄꯁꯨ ꯌꯥꯈꯤꯔꯣꯏ꯫" "ꯌꯥꯅꯤꯗ, ꯑꯩ ꯂꯥꯝꯗꯦ꯫" "ꯐꯤꯔꯦꯞꯄ, ꯅꯁꯥꯗꯨꯅ ꯀꯩꯝꯇ ꯇꯧꯗ꯭ꯔꯗꯤ ꯀꯩꯁꯨ ꯍꯥꯏꯔꯛꯑꯣꯏꯅꯦ꯫ ꯃꯤꯅꯤꯠ 10ꯃꯨꯛꯇꯪ ꯊꯣꯔꯛꯑꯣ꯫ ꯑꯩ ꯊꯣꯡꯒꯥꯜꯗ ꯉꯥꯏꯔꯁꯨ ꯉꯥꯏꯔꯝꯃꯒꯦ꯫ ꯑꯝꯇ ꯂꯥꯛꯑꯣ ꯊꯨꯅ, ꯅꯠꯇ꯭ꯔꯗꯤ ꯑꯩ ꯁꯥꯎꯔꯛꯀꯅꯤꯀꯣ꯫ ꯑꯩꯈꯣꯏꯅ ꯉꯥꯡꯕ ꯁꯛꯄ ꯈꯔ ꯂꯧꯁꯤ꯫" ꯆꯨꯝꯃꯦ ꯑꯦꯔꯣꯟꯅ ꯍꯥꯏꯕ, ꯇꯥꯝꯅꯥꯁꯨ ꯄꯥꯛꯅ ꯍꯟꯕ ꯉꯝꯈꯤꯔꯣꯏ꯫ ꯐꯤꯔꯦꯞꯄ ꯇꯦꯛꯁ ꯑꯃ ꯊꯥꯔꯝꯂꯒ ꯊꯣꯔꯛꯂꯦ꯫ "ꯑꯦꯔꯣꯟꯒꯤꯗ ꯉꯥꯏꯒꯦ꯫ ꯍꯟꯕ ꯌꯥꯔꯀꯥꯟꯗ ꯀꯣꯜ ꯇꯧꯔꯛꯑꯣ꯫" ꯑꯌꯨꯛꯇꯒꯤꯁꯨ ꯇꯥꯝꯅꯥ ꯎꯅꯕ ꯆꯠꯀꯅꯤ ꯍꯥꯏꯅ ꯁꯦꯝ ꯁꯥꯈꯤꯕꯒ ꯆꯔꯥꯡ ꯈꯣꯏꯔꯥꯡꯅꯕꯗ ꯆꯥꯛ ꯐꯖꯅ ꯆꯥꯈꯤꯗꯦ꯫ ꯃꯁꯥ ꯈꯤꯇꯪ ꯁꯣꯟꯖꯤꯜꯂꯤ꯫ ꯇꯞꯂꯤ ꯇꯞꯂꯤ ꯒꯦꯠ ꯋꯥꯡꯃ ꯂꯥꯟꯊꯣꯔꯛꯂꯒ ꯒꯥꯔꯤꯗ ꯀꯥꯈꯠꯂꯦ꯫ ꯇꯥꯝꯅꯥꯒꯤ ꯁꯣꯜꯗꯣ ꯑꯃꯨꯛꯁꯨ ꯃꯣꯟꯅ ꯇꯥꯝꯅꯥꯒꯨꯝ ꯊꯣꯠꯅ ꯎꯕꯅ ꯄꯥꯏꯈꯠꯂꯤ꯫ ꯀꯟꯅꯒ ꯄꯥꯏꯗꯦ, ꯁꯣꯛꯈꯤꯅꯤ ꯍꯥꯏꯅ꯫ ꯃꯁꯥꯗ ꯏꯜꯂꯒ ꯑꯦꯔꯣꯟꯒꯤ ꯅꯥꯛꯇ ꯊꯧꯈ꯭ꯔꯦ꯫ ꯉꯁꯥꯏꯗ ꯑꯃꯨꯛ ꯂꯥꯛꯁꯤ꯫ ꯇꯥꯝꯅꯥꯅ ꯐꯤꯔꯦꯞꯄ ꯃꯄꯥꯟꯗ ꯊꯝꯂꯝꯂꯒ ꯆꯪꯈꯣꯟꯕ ꯌꯦꯡꯕ ꯆꯪꯉꯛꯄꯗ ꯁꯔꯃ ꯏꯃꯨꯡꯗ ꯂꯩꯔꯝꯃꯤ꯫ ꯇꯥꯝꯅꯥ ꯎꯕꯗ ꯁꯥꯎꯔꯤꯅꯤ ꯍꯥꯏꯕꯒꯤ ꯃꯑꯣꯡꯂ ꯋꯥ ꯂꯥꯟ ꯉꯥꯡꯉꯝꯗ ꯐꯠ ꯃꯊꯛꯇ ꯀꯥꯈꯤꯗꯣꯏ ꯇꯧꯕꯒ ꯇꯥꯝꯅꯥꯅ ꯐꯥꯗꯨꯅ ꯍꯪꯉꯤ, "ꯁꯔꯃ, ꯆꯪꯈꯣꯟꯕꯗꯤ?" ꯁꯔꯃ ꯊꯥꯡꯂꯝꯕ ꯃꯈꯣꯡ ꯆꯞ ꯂꯦꯞꯇꯨꯅ ꯀꯣꯆꯤ ꯀꯣꯔꯥꯡ ꯀꯣꯠꯄ ꯋꯥꯍꯩ ꯈꯣꯟꯐꯝꯗ, "ꯄꯥꯎ ꯇꯥꯔꯒ ꯍꯧꯖꯤꯛꯈꯛ ꯌꯧꯔꯛꯄ꯫ ꯇꯥꯝꯅꯥ, ꯆꯪꯈꯣꯟꯕ ꯀꯔꯝꯕ ꯐꯤꯕꯝꯗ ꯂꯩꯔꯝꯅꯤ ꯍꯥꯏꯕ ꯐꯥꯎ ꯈꯪꯕꯤꯗ ꯑꯗꯨꯃꯥꯏꯅ ꯆꯠꯈꯤꯕꯗꯨꯗꯤ ꯅꯪ ꯈꯔꯗꯤ ꯍꯥꯛꯃꯟꯕ꯭ꯔꯥ ꯈꯜꯂꯤ꯫ ꯅꯪꯒꯤ ꯄ꯭ꯔꯣꯕ꯭ꯂꯦꯝ ꯃꯆꯥ ꯑꯃ ꯊꯣꯛꯄꯗꯗꯤ ꯆꯪꯈꯣꯟꯕꯅ ꯅꯃꯥꯡꯗ ꯂꯦꯞꯄꯤꯈꯤꯕ ꯅꯠꯇ꯭ꯔꯣ?" ꯇꯥꯝꯅꯥ ꯋꯥ ꯂꯥꯟ ꯑꯃꯠꯇꯁꯨ ꯉꯥꯡꯈꯤꯗ꯭ꯔꯦ꯫ ꯁꯔꯃ ꯃꯥꯁꯨ ꯆꯪꯈꯣꯟꯕ ꯅꯨꯡꯁꯤꯕꯒꯤ ꯇꯥꯝꯅꯥꯗ ꯈꯔ ꯅꯨꯡꯉꯥꯏꯇ꯭ꯔꯗꯨꯅ ꯂꯩꯕꯅꯤ꯫ ꯃꯥꯅ ꯇꯥꯝꯅꯥꯗ ꯁꯥꯎꯔꯕꯁꯨ ꯍꯧꯖꯤꯛ ꯑꯣꯏꯔꯤꯕ ꯐꯤꯕꯝꯁꯤꯗꯗꯤ ꯇꯥꯝꯅꯥ ꯅꯠꯇꯅ ꯆꯪꯈꯣꯟꯕ ꯐꯥꯊꯕꯤꯅꯕ ꯀꯅꯥ ꯂꯩꯇꯦ꯫ ꯇꯥꯝꯅꯥꯅ ꯀꯩꯒꯨꯝꯕ ꯂꯥꯛꯑꯝꯗ꯭ꯔꯕꯁꯨ ꯋꯥꯔꯧꯕꯅ ꯍꯦꯟꯅ ꯄꯤꯛ ꯆꯣꯟꯈꯤꯅꯤ ꯏꯁꯥꯎ ꯁꯥꯎꯕ ꯈꯣꯟꯐꯝꯗ꯫ "ꯔꯨꯝꯗ ꯂꯩꯈꯤꯕꯅꯤ꯫ He is shock, ꯇꯥꯝꯅꯥ꯫ ꯀꯅꯥꯝꯇꯅ ꯊꯦꯝꯕ ꯌꯥꯗ꯭ꯔꯤꯕꯅꯤ꯫ ꯅꯪꯅ ꯈꯔ ꯊꯦꯝꯖꯤꯟꯕꯤꯔꯝꯃꯨ꯫ ꯅꯪꯒꯤ ꯋꯥ ꯈꯛꯇꯅꯤ ꯉꯁꯤꯐꯥꯎ ꯃꯥꯅ ꯇꯥꯗꯨꯅ ꯂꯥꯛꯄ꯫ ꯃꯤꯅꯨꯡꯁꯤ ꯍꯥꯏꯕꯗꯨꯃ ꯅꯪꯒꯤ ꯅꯁꯥꯗ ꯆꯦꯜꯂꯕꯗꯤ ꯃꯥꯕꯨ ꯊꯦꯝꯖꯤꯟꯕꯤꯔꯝꯃꯨ꯫" ꯇꯥꯝꯅꯥ ꯁꯔꯃꯗ ꯋꯥꯍꯩ ꯑꯃꯠꯇ ꯍꯥꯏꯔꯝꯗ ꯃꯊꯛꯇ ꯇꯍꯥ ꯇꯍꯥ ꯀꯥꯈꯠꯂꯛꯏ꯫ ꯆꯪꯈꯣꯟꯕ ꯁꯣꯐꯥꯗꯨꯗ ꯐꯝꯂꯒ ꯃꯈꯨꯠ ꯈꯨꯅꯤꯡꯅ ꯐꯥꯏꯒꯟꯗ ꯁꯧꯔꯒ ꯈꯨꯠꯁꯥ ꯇꯔꯥꯅ ꯃꯃꯥꯏ ꯈꯨꯝꯗꯨꯅ ꯁꯣꯔ ꯑꯁꯥꯕꯤ ꯑꯃ ꯍꯣꯜꯂ ꯂꯩꯔꯝꯃꯤ꯫ ꯐꯤꯕꯝ ꯀꯥ ꯍꯦꯟꯅ ꯌꯦꯡꯕ ꯅꯨꯡꯉꯥꯏꯇ꯭ꯔꯦ꯫ ꯃꯦꯟꯇꯦꯜꯂꯤ ꯕ꯭ꯔꯦꯛ ꯇꯧꯕꯒꯤ ꯃꯃꯤ ꯆꯥꯎꯅ ꯇꯥꯔꯤ꯫ ꯁꯨꯝꯕ ꯆꯩꯅꯥ ꯀꯌꯥꯁꯤ ꯆꯩꯅꯥ ꯃꯈꯜ ꯃꯥꯟꯅꯗ꯭ꯔꯁꯨ ꯇꯥꯝꯅꯥꯅ ꯆꯍꯤ ꯀꯌꯥꯗꯒꯤ ꯈꯥꯡꯂꯒ ꯂꯥꯛꯂꯕꯅꯤ꯫ ꯁꯣꯟꯊꯔꯤꯉꯩ ꯃꯤꯀꯨꯞꯁꯤꯗꯗꯤ ꯑꯉꯝꯕ ꯊꯥꯛꯇ ꯍꯣꯠꯅꯗꯨꯅ ꯃꯄꯨꯛꯅꯤꯡ ꯊꯦꯝꯖꯤꯟꯕꯤꯕꯁꯨ ꯄꯥꯝꯃꯤ꯫ ꯇꯥꯝꯅꯥ ꯇꯞꯂꯤ ꯇꯞꯂꯤ ꯂꯨꯝꯅ ꯃꯈꯣꯡ ꯐꯨꯛꯇꯨꯅ ꯊꯥꯡꯉꯛꯂꯒ ꯆꯪꯈꯣꯟꯕꯒꯤ ꯅꯥꯀꯟꯗ ꯐꯝꯊꯔꯛꯏ꯫ ꯂꯦꯡꯖꯨꯝꯗ ꯃꯈꯨꯠ ꯅꯥꯝꯃꯅ ꯊꯝꯃꯛꯂꯒ, "ꯆꯪꯈꯣꯟꯕ꯫" ꯆꯪꯈꯣꯟꯕ ꯃꯁꯥ ꯂꯦꯡꯗꯨꯅ ꯍꯟꯅ ꯐꯥꯎꯕ ꯇꯥꯝꯅꯥꯗ ꯌꯦꯡꯉꯛꯄ ꯇꯧꯗꯦ꯫ ꯍꯥꯟꯅ ꯍꯥꯟꯅꯗꯤ ꯃꯥꯕꯨ ꯂꯥꯛꯄ ꯎꯕꯗ ꯀꯥ ꯍꯦꯟꯅ ꯍꯔꯥꯎꯖꯕꯅꯤ꯫ ꯇꯥꯝꯅꯥ ꯀꯪꯂꯥꯒꯤ ꯁꯃꯤꯜ ꯑꯃꯗ ꯅꯨꯡꯁꯤꯠꯀꯤ ꯇꯨꯡ ꯏꯟꯅꯗꯨꯅ ꯀꯣꯏꯊꯤ ꯊꯤꯖꯕꯅꯤ꯫ ꯑꯗꯨꯕꯨ ꯉꯁꯤꯗꯤ ꯃꯥꯟꯅꯗ꯭ꯔꯦ꯫ ꯌꯥꯝꯅ ꯑꯣꯜꯂꯦ, ꯍꯣꯡꯂꯦ꯫ ꯃꯥꯒꯤ ꯈꯣꯟꯖꯦꯜꯗ ꯍꯔꯥꯎ ꯅꯨꯡꯉꯥꯏꯕ ꯐꯥꯎꯈꯤꯗ꯭ꯔꯦ꯫ ꯃꯥꯒꯤ ꯁꯃꯤꯜꯗ ꯍꯟꯅ ꯑꯣꯟꯁꯤꯜꯂꯛꯈꯤꯗ꯭ꯔꯦ꯫ ꯇꯞꯅ ꯑꯃꯨꯛꯁꯨ ꯊꯦꯝꯂꯒ, "ꯄꯥꯕꯨꯡ ꯀꯩꯁꯨ ꯇꯧꯔꯣꯏꯌꯦ꯫ ꯋꯥꯈꯜ ꯍꯦꯟꯅ ꯈꯟꯖꯤꯟꯕꯁꯨ ꯐꯠꯇꯦ꯫" ꯆꯪꯈꯣꯟꯕ ꯇꯞꯅ ꯇꯥꯝꯅꯥꯗ ꯂꯩꯁꯤꯜꯂꯛꯏ꯫ ꯑꯋꯥꯕ ꯈꯣꯟꯐꯝꯗ ꯃꯃꯥꯏ ꯃꯃꯤꯠ ꯄꯨꯝꯅꯃꯛ ꯃꯛꯁꯤꯜꯂꯒ, "ꯑꯩꯅ ꯈꯟꯖꯤꯜꯂꯣꯏꯗꯕꯒꯤ ꯃꯔꯝꯁꯦ ꯀꯩꯅꯣ ꯇꯥꯝꯅꯥ? ꯑꯩꯒꯤ ꯀꯅꯥ ꯂꯩꯔꯤꯒꯦ ꯄꯥꯕꯨꯡ ꯅꯠꯇꯅ?" "ꯆꯪꯈꯣꯟꯕ, ꯑꯩꯈꯣꯏ ꯃꯌꯥꯝ ꯂꯩꯔꯤꯁꯤꯗꯤ꯫" ꯈꯣꯟꯖꯦꯜ ꯅꯤꯛꯈ꯭ꯔꯦ ꯆꯪꯈꯣꯟꯕ꯫ "ꯇꯥꯝꯅꯥ, ꯅꯪꯁꯨ ꯃꯤꯅꯤꯠ 1 2 ꯂꯩꯔꯝꯂꯒ ꯆꯠꯈꯤꯒꯗꯕ ꯑꯣꯏꯔꯗꯤ ꯅꯪ ꯏꯅꯥꯛꯇ ꯆꯪꯉꯛꯀꯅꯨ꯫ ꯅꯪꯅ ꯆꯠꯈ꯭ꯔꯒ ꯍꯦꯟꯅ ꯑꯩꯅ ꯑꯋꯥꯕ ꯈꯥꯡꯍꯧꯒꯅꯤ꯫ ꯑꯩꯒꯤꯗꯃꯛ ꯈꯜꯂꯒ, ꯑꯩꯒꯤꯗꯃꯛ ꯁꯦꯡꯅ ꯋꯥꯕꯤꯕ ꯃꯤꯁꯛꯁꯦ ꯄꯥꯕꯨꯡꯈꯛꯅꯤ꯫ ꯀꯅꯥꯝ ꯂꯩꯇꯦ ꯑꯩꯒꯤ꯫ ꯅꯪꯁꯨ ꯏꯐꯝꯗꯗꯤ ꯑꯄꯥꯏꯕ ꯂꯩꯆꯤꯜꯅꯤ꯫ ꯑꯩꯒꯤ ꯄꯨꯟꯁꯤꯗꯒꯤ ꯁꯛꯆꯨ ꯑꯣꯟꯗꯨꯅ ꯄꯥꯏꯈ꯭ꯔꯦ꯫ ꯂꯩꯆꯤꯜꯗ ꯁꯝꯕꯟ ꯈꯥꯒꯦ ꯅꯤꯡꯂꯨꯕ ꯑꯩꯒꯤ ꯏꯔꯥꯜꯅꯤ꯫ ꯄꯨꯝꯅꯃꯛ ꯑꯩꯅ ꯂꯥꯟꯈꯤꯕꯅꯤ꯫ ꯅꯪꯒꯤ ꯄꯥꯎ ꯇꯥꯔꯒ ꯅꯪ ꯀꯔꯝꯕ ꯐꯤꯕꯝꯗ ꯂꯩꯔꯝꯒꯅꯤ ꯈꯜꯂꯒ ꯑꯩ ꯄꯥꯈꯠꯅ ꯆꯦꯜꯂꯛꯄꯅꯤ꯫ ꯅꯪꯉꯣꯟꯗ ꯑꯍꯦꯟꯕ ꯆꯩꯅꯥ ꯍꯥꯞꯅꯕ ꯑꯩ ꯁꯤꯗ ꯂꯥꯛꯄꯁꯨ ꯅꯠꯇꯦ꯫ ꯅꯪ ꯑꯩ ꯀꯨꯏꯅ ꯂꯣꯏꯅꯔꯛꯄꯅꯤ꯫ ꯁꯤꯗ ꯑꯃꯅ ꯋꯥꯔꯒ ꯑꯃꯅ ꯅꯨꯡꯉꯥꯏꯕ ꯍꯧꯅꯗꯦ꯫ ꯉꯁꯤꯁꯨ, ꯍꯧꯖꯤꯛꯁꯨ ꯃꯔꯨꯞ ꯑꯃ ꯑꯣꯏꯕꯒꯤ ꯅꯨꯡꯁꯤꯕꯒꯤ ꯆꯥꯡ ꯑꯃ ꯐꯥꯎꯕ ꯇꯥꯕ ꯂꯩꯇ꯭ꯔꯤ, ꯆꯪꯈꯣꯟꯕ꯫" ꯃꯇꯤꯟ ꯀꯨꯠ ꯌꯣꯠꯊꯥ ꯇꯥꯝꯅꯥꯒꯤ ꯃꯃꯤꯠ ꯑꯅꯤꯗꯨꯗ ꯂꯨꯝꯅ ꯃꯃꯤꯠ ꯉꯥꯡꯅ ꯌꯦꯡꯂꯒ, "ꯑꯗꯨꯗꯤ ꯉꯁꯤ ꯏꯅꯥꯛꯇ ꯂꯦꯡꯗꯅ ꯂꯩꯕꯤꯌꯨ꯫ ꯇꯥꯝꯅꯥ, ꯑꯩ ꯌꯥꯝ ꯆꯣꯛꯊꯔꯦ꯫ ꯑꯩ ꯋꯥꯈꯜꯁꯦ ꯄꯣꯊꯥꯕ ꯄꯥꯝꯃꯤ꯫ ꯅꯪ ꯉꯁꯤ ꯃꯤꯀꯨꯞꯁꯤꯃꯗꯤ ꯑꯩꯒꯤ ꯅꯥꯛꯇ ꯂꯦꯡꯗꯅ ꯂꯩꯕꯤꯕ ꯌꯥꯔꯣꯏꯗ꯭ꯔꯣ? ꯅꯪꯕꯨ ꯏꯅꯥꯛꯇ ꯂꯩꯍꯟꯅꯤꯡꯕꯁꯨ ꯐꯥꯎꯏ, ꯅꯪꯅ ꯄꯥꯝꯂꯣꯏ ꯍꯥꯏꯕ ꯈꯪꯅ ꯈꯪꯅ꯫" ꯇꯥꯝꯅꯥ ꯄꯥꯎꯈꯨꯝ ꯄꯤꯗ ꯆꯪꯈꯣꯟꯕꯒꯤ ꯃꯇꯧꯗ ꯅꯨꯡꯉꯥꯏꯇꯅꯁꯨ ꯌꯦꯡꯂꯤ꯫ ꯆꯪꯈꯣꯟꯕꯒꯤ ꯈꯛꯄ ꯅꯥꯏꯗ꯭ꯔꯕ ꯃꯄꯤꯁꯨ ꯑꯃꯨꯛ ꯅꯧꯍꯧꯅꯅ ꯁꯤꯟꯊꯔꯛꯂꯒ ꯏꯈꯧ ꯂꯥꯡꯕ ꯁꯛꯐꯝꯗ, "Please, I feel like I'm living in hell. ꯉꯁꯤ ꯑꯁꯤꯃꯗꯤ ꯅꯪ ꯑꯩꯒꯤ ꯏꯅꯥꯛꯇ ꯂꯩꯕꯤꯕ ꯉꯝꯃꯣꯏꯗ꯭ꯔꯣ?" ꯆꯪꯈꯣꯟꯕ "ꯑꯩ ꯉꯝꯂꯣꯏ ꯀꯨꯏꯅ ꯂꯩꯕꯗꯤ" ꯍꯥꯏꯕ ꯉꯝꯈꯤꯗ ꯍꯥꯏꯈꯤ, "ꯄꯥꯕꯨꯡꯁꯦ ꯅꯪꯈꯛꯀꯤꯁꯨ ꯅꯠꯇꯦ, ꯑꯩꯒꯤꯁꯨ ꯄꯥꯕꯨꯡꯅꯤ꯫" ꯆꯪꯈꯣꯟꯕ ꯇꯧꯐꯝ ꯈꯪꯗ ꯊꯃꯣꯏ ꯇꯅꯤꯛꯄ ꯍꯦꯟꯃꯟꯈꯤꯕꯅ ꯇꯥꯝꯅꯥꯒꯤ ꯃꯈꯨꯠ ꯌꯦꯠꯇꯨꯗ ꯃꯈꯨꯠ ꯑꯅꯤꯃꯛꯅ ꯆꯦꯠꯅ ꯄꯥꯏꯁꯤꯜꯂꯒ ꯀꯞꯈꯤ ꯃꯥꯜꯂꯦ꯫ ꯇꯥꯝꯅꯥ ꯃꯥꯁꯨ ꯃꯨꯛꯇꯥꯁꯅꯥꯁꯤ ꯃꯉꯣꯟꯗ ꯃꯤꯠꯌꯦꯡ ꯅꯥꯌꯦꯡ ꯑꯃ ꯇꯧꯕꯒꯤ ꯆꯤꯡꯅꯕꯅ ꯀꯌꯥꯅꯤ꯫ ꯑꯃꯨꯛꯁꯨ ꯆꯤꯡꯅꯕꯗꯣ ꯂꯥꯜꯂꯕꯣꯏ ꯅꯤꯡꯈꯤ, ꯑꯃꯨꯛꯅ ꯆꯤꯡꯅꯕꯁꯤ ꯆꯨꯝꯃꯛꯇꯧ ꯃꯥꯜꯂꯨꯏ꯫ ꯏꯃꯨꯡ ꯑꯁꯤꯒꯤ ꯃꯤꯑꯣꯏ ꯑꯃ ꯆꯦꯟꯅꯔꯤꯕ ꯃꯥꯂꯌꯥꯕꯨ ꯁꯤꯖꯤꯟꯅꯔꯤꯕ ꯃꯤꯁꯛꯁꯦ ꯍꯧꯖꯤꯛꯁꯨ ꯃꯨꯛꯇꯥꯁꯅꯥꯔ ꯍꯥꯏꯅ ꯑꯃꯨꯛ ꯑꯃꯨꯛ ꯃꯄꯨꯛ ꯃꯅꯨꯡꯗ ꯈꯜꯂꯤꯕꯅꯤ꯫ ꯆꯪꯈꯣꯟꯕꯅ ꯃꯈꯨꯠꯇ ꯁꯣꯛꯂꯛꯄ ꯍꯩꯅꯗꯕꯗꯤ ꯐꯥꯎꯏ, ꯑꯗꯨꯕꯨ ꯁꯠꯇꯣꯛꯄꯁꯨ ꯉꯝꯈꯤꯗ꯭ꯔꯦ, ꯎꯄꯥꯏ ꯂꯩꯈꯤꯗ꯭ꯔꯦ꯫ ꯀꯞꯄꯤꯕ ꯆꯪꯈꯣꯟꯕꯒꯤ ꯃꯀꯣꯛꯇ ꯅꯥꯟꯊꯕꯤꯈꯤ꯫ "ꯄꯥꯕꯨꯡ ꯀꯩꯁꯨ ꯇꯧꯔꯣꯏꯌꯦ, ꯏꯁꯣꯔ ꯈꯨꯔꯨꯝꯁꯤ꯫" ꯑꯁꯨꯝꯅ ꯂꯩꯔꯤꯉꯩ ꯆꯩꯔꯛꯇꯅꯤ ꯐꯤꯂꯤꯞꯄꯅ ꯇꯥꯝꯅꯥꯒꯤ ꯃꯅꯥꯛ ꯆꯪꯉꯛꯈꯤꯕꯗꯣ꯫ ꯍꯧꯖꯤꯛꯇ ꯑꯃꯨꯛ ꯂꯥꯛꯁꯤ꯫ ꯆꯪꯈꯣꯟꯕ ꯀꯞꯄ ꯌꯥꯕ ꯀꯞꯂꯝꯂꯒ ꯕꯥꯠꯔꯨꯝꯗ ꯆꯪꯈꯤ ꯃꯥꯜꯂꯦ꯫ ꯆꯩꯔꯛꯇꯨꯗ ꯇꯥꯝꯅꯥ ꯐꯤꯔꯦꯞꯄꯗ ꯐꯣꯟ ꯇꯧꯅꯕ ꯌꯦꯡꯂꯤꯉꯩ, ꯐꯤꯔꯦꯞꯄꯅ ꯑꯦꯔꯣꯟꯒꯤ ꯃꯅꯥꯛꯇ ꯆꯠꯂꯨꯒꯦ ꯍꯥꯏꯕ ꯇꯦꯛꯁꯇꯣ ꯍꯧꯖꯤꯛ ꯈꯛꯇ ꯎꯔꯛꯏ꯫ ꯆꯠꯅꯕ ꯇꯧꯔꯁꯤ ꯍꯥꯏꯅ ꯇꯦꯛꯁ ꯊꯥꯒꯦ ꯇꯧꯔꯤꯉꯩ, ꯆꯪꯈꯣꯟꯕꯒꯤ ꯃꯅꯦꯒ ꯁꯔꯝꯒꯁꯨ ꯆꯪꯁꯤꯜꯂꯛꯏ꯫ ꯇꯦꯛꯁ ꯍꯜꯂꯝꯗ ꯆꯪꯉꯛꯏꯁꯤꯡꯗꯨꯗ ꯑꯣꯏꯅ ꯑꯣꯟꯁꯤꯟꯈ꯭ꯔꯦ꯫ ꯁꯔꯃꯅ, "ꯆꯪꯈꯣꯟꯗꯤ?" "ꯕꯥꯠꯔꯨꯝ ꯆꯪꯈꯤꯕꯅꯤ꯫" ꯁꯔꯃ ꯁꯤꯡꯒꯜ ꯁꯣꯐꯥꯗꯨꯗ ꯐꯝꯊꯔꯛꯏ꯫ ꯃꯅꯦꯗꯨꯅ ꯇꯥꯝꯅꯥꯒꯤ ꯃꯅꯥꯛ ꯅꯛꯅ ꯐꯝꯖꯤꯜꯂꯛꯏ꯫ ꯇꯥꯝꯅꯥꯁꯨ ꯇꯞꯅ ꯍꯥꯏꯔꯛꯏ, "ꯏꯅꯦ, ꯑꯩꯁꯨ ꯍꯟꯅꯕ ꯇꯧꯔꯒꯦ꯫ ꯍꯌꯦꯡ ꯑꯌꯨꯛ ꯉꯟꯅ ꯂꯥꯛꯀꯦ꯫" ꯁꯔꯃꯅ ꯐꯠ ꯌꯥꯅꯤꯡꯗ ꯈꯨꯝꯃꯤ, "ꯇꯥꯝꯅꯥ, ꯅꯪ ꯋꯥꯈꯜꯗꯤ ꯈꯔ ꯈꯟꯕ ꯐꯕꯅꯤ꯫ ꯆꯪꯈꯣꯟꯕꯅ ꯅꯪꯒꯤꯕꯨ ꯇꯧꯗꯕ ꯍꯣꯠꯅꯗꯕ ꯀꯩ ꯌꯥꯎꯈ꯭ꯔꯒꯦ? ꯑꯗꯨꯒ ꯆꯪꯈꯣꯟꯕꯅ ꯅꯪꯒꯤ ꯗꯔꯀꯥꯔ ꯇꯥꯔꯛꯄ ꯃꯤꯀꯨꯞꯁꯤꯗꯅ ꯐꯤꯔꯦꯞꯄꯅ ꯅꯨꯡꯉꯥꯏꯈꯤꯔꯣꯏ ꯍꯥꯏꯕꯒꯤꯗꯤ ꯑꯁꯤꯒꯨꯝꯕ ꯐꯤꯕꯝꯁꯤꯗ ꯅꯪꯅ ꯃꯥꯕꯨ ꯍꯨꯟꯗꯣꯛꯂꯝꯒꯦ ꯈꯟꯕꯗꯤ ꯑꯩꯅ ꯅꯪꯕꯨ ꯋꯥꯔꯧꯗꯕꯁꯨ ꯉꯝꯗꯦ꯫ ꯃꯥꯅ ꯌꯥꯝ ꯁꯦꯡꯅ ꯅꯪꯉꯣꯟꯗ ꯔꯤꯀ꯭ꯋꯦꯁꯇꯤ ꯇꯧꯖꯕꯅꯤ, ꯉꯁꯤ ꯑꯍꯤꯡꯁꯦ ꯈꯛꯇꯃꯛ꯫" ꯇꯥꯝꯅꯥ ꯃꯥꯁꯨ ꯐꯤꯔꯦꯞꯄꯒꯤ ꯃꯥꯏꯊꯣꯡꯗ ꯇꯥꯈꯤꯕ ꯅꯨꯡꯉꯥꯏꯇꯕ ꯈꯝꯕꯟꯕꯒꯤ ꯃꯃꯤ ꯈꯔ ꯎꯈꯤ꯫ ꯃꯔꯝꯁꯤꯅ ꯃꯐꯝꯁꯤꯗ ꯃꯥꯅ ꯑꯍꯤꯡ ꯂꯦꯛꯄꯁꯨ ꯄꯥꯝꯗꯦ꯫ ꯐꯅ ꯅꯛꯅꯔꯕꯁꯨ ꯃꯔꯤ ꯊꯣꯛꯅꯕ ꯅꯠꯇꯦ, ꯃꯥ ꯂꯩꯁꯥꯕꯤꯅꯤ꯫ ꯂꯩꯁꯥꯕꯤ ꯑꯃꯅ ꯄꯥꯈꯪ ꯑꯃꯗ ꯀꯝꯄꯅꯤ ꯄꯤꯅꯕꯒꯤꯗꯃꯛ ꯃꯅꯥꯛꯇ ꯑꯍꯤꯡ ꯑꯃ ꯂꯩꯕ, ꯃꯥꯒꯤ ꯀꯥꯃꯛꯇꯗ ꯃꯥꯕꯨ ꯑꯍꯤꯡ ꯆꯨꯞꯄ ꯁꯦꯟꯅꯕ ꯍꯥꯏꯕꯁꯦ ꯃꯥ ꯄꯥꯝꯗꯦ꯫ ꯀꯅꯥ ꯈꯪꯕ ꯀꯂꯛꯅꯕ ꯃꯔꯛꯁꯤꯗ ꯑꯍꯤꯡ ꯑꯃ ꯂꯩꯃꯤꯟꯅꯈ꯭ꯔꯦ ꯍꯥꯏꯅ ꯊꯣꯛꯄꯤꯈꯤꯕꯁꯨ꯫ ꯏꯐ ꯐꯖꯕ ꯈꯣꯟꯐꯝꯗ ꯇꯥꯃꯅ ꯁꯤꯡꯅ ꯈꯨꯝꯃꯤ꯫ ꯁꯔꯃ, ꯑꯩꯅ ꯁꯤꯗ ꯑꯍꯤꯡ ꯑꯃ ꯂꯩꯊꯣꯛꯄ ꯍꯥꯏꯕꯁꯦ ꯌꯨꯝꯗ ꯃꯤ ꯂꯩꯍꯧꯗꯕꯒꯤ ꯉꯝꯗꯕꯅꯤ꯫ ꯑꯗꯨꯒꯤꯁꯨ ꯃꯊꯛꯇ ꯄꯨꯡꯁꯦ ꯊꯦꯡꯉꯤ꯫ ꯅꯣꯡ ꯉꯥꯟꯒꯗꯕ ꯄꯨꯡ 2ꯈꯛ ꯉꯥꯏꯔꯦ꯫ ꯉꯟꯇꯥꯅ ꯂꯥꯛꯀꯦ꯫ ꯆꯪꯈꯣꯟꯕꯒꯤ ꯃꯅꯦꯅ ꯇꯞꯅ, ꯇꯥꯝꯅ, ꯏꯅꯦ ꯅꯉꯣꯟꯗ ꯋꯥꯐꯝ ꯈꯔꯁꯨ ꯍꯥꯏꯅꯤꯡꯕꯅꯤ꯫ ꯅꯪꯅ ꯇꯥꯅꯤꯡꯒꯗ꯭ꯔꯥ ꯇꯥꯅꯤꯡꯉꯣꯏꯗ꯭ꯔꯥ ꯈꯪꯗ꯭ꯔꯦ꯫ ꯇꯥꯝꯅꯥ ꯈ꯭ꯋꯥꯏꯁꯤ ꯏꯀꯥꯏꯕ ꯐꯥꯎꯔꯦ꯫ ꯃꯔꯥꯜ ꯁꯨꯛꯂꯩ ꯂꯩꯇꯅ ꯆꯪꯈꯣꯟꯕꯒꯤ ꯐꯦꯃꯤꯂꯤ ꯃꯃꯥꯡꯗꯗꯤ ꯃꯔꯥꯜ ꯂꯩꯔꯕ ꯃꯤꯁꯛ ꯑꯣꯏꯗꯨꯅ ꯂꯥꯛꯂꯤ꯫ ꯍꯧꯖꯤꯛꯁꯨ ꯃꯉꯥꯏ ꯋꯥꯍꯩ ꯑꯃ ꯐꯥꯎꯕ ꯍꯥꯏꯕ ꯉꯝꯗ꯭ꯔꯦ꯫ ꯀꯥ ꯍꯦꯟꯅ ꯂꯥꯜꯍꯟꯈ꯭ꯔꯦ꯫ ꯇꯥꯝꯅꯥꯒꯤ ꯃꯈꯨꯠ ꯑꯅꯤꯃꯛꯇꯨꯗ ꯃꯍꯥꯛꯀꯤ ꯃꯈꯨꯠ ꯑꯅꯤꯃꯛꯅ ꯄꯨꯂꯞ ꯆꯦꯠꯅ ꯄꯥꯏꯁꯤꯜꯂꯒ, ꯇꯥꯃꯣꯅ ꯅꯪꯕꯨ ꯍꯥꯟꯅꯗꯒꯤ ꯍꯧꯅ ꯄꯥꯝꯗꯦ꯫ ꯑꯩꯈꯣꯏꯁꯨ ꯂꯣꯏꯅ ꯈꯪꯉꯤ꯫ ꯆꯪꯈꯣꯟꯕꯅ ꯅꯪꯇ ꯁꯣꯟꯈꯤꯕꯅ ꯅꯪꯕꯨ ꯃꯥꯒꯤꯗꯃꯛ ꯈꯟꯈꯤꯕꯅꯤ꯫ ꯅꯪꯅꯁꯨ ꯑꯁꯨꯛ ꯁꯥꯡꯕꯗ ꯋꯥꯍꯩ ꯑꯃ ꯍꯥꯏꯗꯕꯅ ꯑꯩꯈꯣꯏꯅꯁꯨ ꯅꯈꯣꯏ ꯑꯅꯤ ꯃꯔꯤ ꯂꯩꯅꯩ ꯍꯥꯏꯅ ꯍꯔꯥꯎꯕ ꯐꯥꯎꯈꯤꯕꯅꯤ꯫ ꯏꯈꯪ ꯈꯪꯍꯧꯗꯅ ꯅꯪꯅ ꯆꯪꯈꯣꯟꯕ ꯍꯨꯟꯗꯣꯛꯂꯝꯕꯁꯤꯗꯤ ꯅꯪꯁꯨ ꯐꯖꯃꯟꯗꯦ꯫ ꯑꯄꯥꯝ ꯅꯨꯡꯁꯤ ꯅꯨꯡꯉꯣꯜ ꯍꯥꯏꯕꯁꯦ ꯅꯪꯕꯨ ꯅꯨꯡꯁꯤꯅ ꯂꯣꯏꯅꯔꯕꯗꯤ ꯅꯣꯡꯃꯗꯤ ꯅꯪꯅꯁꯨ ꯆꯪꯈꯣꯟꯕꯕꯨ ꯌꯥꯝꯅ ꯅꯨꯡꯁꯤꯕ ꯐꯥꯎꯔꯛꯀꯅꯤ꯫ ꯎꯠꯊꯣꯛꯄ ꯍꯩꯇꯕ ꯃꯥꯒꯤ ꯃꯇꯧꯗ ꯑꯇꯣꯞꯄ ꯃꯤꯁꯛ ꯑꯃ ꯅꯪꯅ ꯅꯨꯡꯁꯤꯈꯤꯕꯅꯤꯗꯣ꯫ ꯅꯪ ꯊꯥꯒꯩ ꯁꯦꯡꯅ ꯆꯪꯈꯣꯟꯕꯒꯤꯗꯃꯛ ꯀꯔꯤꯝꯇ ꯈꯜꯂꯔꯣꯏꯒꯦ ꯈꯜꯂꯕ꯭ꯔꯥ? ꯑꯃꯨꯛꯁꯨ ꯈꯣꯟꯖꯦꯜ ꯅꯤꯛꯇꯨꯅ ꯄꯨꯛꯅꯤꯡ ꯏꯅꯨꯡ ꯅꯨꯡꯁꯤꯕ ꯈꯣꯟꯐꯝꯗ, ꯆꯪꯈꯣꯟꯕꯒꯤ ꯈꯟꯕꯗ ꯑꯩ ꯌꯥꯝꯅ ꯋꯥꯏ꯫ ꯍꯧꯖꯤꯛ ꯃꯥꯒꯤꯗꯃꯛ ꯀꯔꯤ ꯂꯦꯝꯍꯧꯔꯤ? ꯅꯪꯅ ꯃꯥꯕꯨ ꯊꯥꯗꯣꯛꯂꯝꯂꯕꯗꯤ ꯃꯥꯒꯤ ꯄꯨꯟꯁꯤꯁꯦ ꯃꯥꯡ ꯇꯥꯛꯂꯅꯤ꯫ ꯑꯗꯨꯅ ꯅꯪ ꯃꯥꯕꯨ ꯅꯨꯡꯁꯤꯕꯤꯌꯨ, ꯅꯠꯇ꯭ꯔꯕꯗꯤ ꯃꯥ ꯀꯨꯏꯅ ꯄꯨꯟꯁꯤꯔꯔꯣꯏ꯫ ꯅꯪ ꯍꯟꯈ꯭ꯔꯅꯨ꯫ ꯅꯪ ꯃꯥꯕꯨ ꯊꯦꯝꯖꯤꯟꯗꯨꯅ ꯁꯤꯗ ꯂꯩꯔꯁꯤ꯫ ꯆꯠꯈ꯭ꯔꯒꯅꯨ꯫ ꯑꯩ ꯅꯪꯕꯨ ꯆꯠꯍꯜꯂꯔꯣꯏ꯫ ꯃꯥꯒꯤ ꯑꯣꯏꯅ ꯁꯤꯗ ꯊꯝꯂꯅꯤ꯫ ꯁꯔꯃꯁꯨ ꯃꯇꯦꯡ ꯄꯥꯡꯁꯤꯜꯂꯛꯇꯨꯅ, ꯐꯤꯔꯦꯞꯄꯁꯨ ꯂꯩꯍꯧꯗ꯭ꯔꯦ, ꯆꯠꯈ꯭ꯔ ꯃꯥꯜꯂꯦ꯫ ꯃꯥ ꯂꯥꯛꯑꯁꯨ ꯆꯠꯍꯟꯈ꯭ꯔꯒꯦ꯫ ꯇꯥꯝꯅ, ꯅꯪ ꯆꯠꯈꯤꯕ ꯌꯥꯔꯔꯣꯏ꯫ ꯑꯩꯈꯣꯏ ꯅꯪꯉꯣꯟꯗ ꯐꯣꯔꯁ ꯇꯧꯅꯤꯡꯗꯕꯅꯤ, ꯑꯗꯨꯕꯨ ꯆꯪꯈꯣꯟꯕꯒꯤ ꯈꯜꯂꯒ ꯎꯄꯥꯏ ꯂꯩꯇ꯭ꯔꯦ꯫ ꯇꯥꯝꯅ ꯃꯁꯥ ꯄꯨꯝꯕ ꯊꯛꯀꯠꯈ꯭ꯔꯦ꯫ ꯃꯆꯤꯟ ꯃꯔꯩ ꯐꯥꯖꯤꯜꯂꯒ ꯂꯩꯈ꯭ꯔꯦ꯫ ꯋꯥ ꯉꯥꯡꯕ ꯍꯩꯈꯤꯗ꯭ꯔꯦ꯫ ꯁꯣꯔ ꯏꯆꯠ ꯆꯠꯅ, ꯁꯔꯃ, ꯐꯤꯕꯝꯁꯤꯅ ꯑꯁꯨꯛ ꯂꯨꯔꯒ ꯀꯩꯅꯣ? ꯑꯣꯏꯔꯣꯏꯗꯕ ꯋꯥ ꯌꯥꯝ ꯉꯥꯡꯒꯅꯨ꯫ ꯁꯔꯃ ꯍꯧꯒꯠꯈ꯭ꯔꯦ꯫ ꯐꯤꯕꯝꯁꯤꯅ ꯂꯨꯁꯤꯜꯂꯛꯄꯁꯤꯗꯅꯤ ꯑꯩꯈꯣꯏꯅ ꯈꯟꯅꯔꯒ ꯅꯪ ꯊꯝꯍꯧꯔꯁꯤ ꯍꯥꯏꯅꯩꯁꯦ꯫ ꯑꯃꯨꯛꯁꯨ ꯐꯤꯔꯦꯞꯄ ꯂꯥꯛꯑꯁꯨ ꯆꯪꯍꯜꯂꯔꯣꯏ, ꯀꯅꯥꯝ ꯆꯪꯉꯛꯇꯅꯕ ꯒꯦꯠ ꯂꯣꯜꯂꯨꯔꯅꯤ" ꯍꯥꯏꯔꯒ ꯊꯣꯛꯈ꯭ꯔꯦ꯫ ꯁꯔꯃ ꯈꯥꯝꯅꯕ ꯍꯧꯒꯠꯂꯛꯄꯗ ꯆꯪꯈꯣꯟꯕꯒꯤ ꯃꯅꯦꯅ ꯃꯈꯨꯠ ꯐꯥꯗꯨꯅ ꯌꯥꯟꯈ꯭ꯔꯦ꯫ ꯍꯧꯒꯠꯄ ꯉꯝꯗ꯭ꯔꯦ, ꯐꯥꯖꯤꯜꯂꯒ ꯅꯝꯗꯨꯅ ꯐꯝꯍꯟꯈ꯭ꯔꯦ꯫ ꯄꯥꯏꯈꯤꯕ ꯃꯈꯨꯠ ꯑꯅꯤꯃꯛ ꯊꯥꯗꯣꯛꯄ ꯍꯩꯇ꯫ "ꯇꯥꯝꯅꯥ, ꯅꯪ ꯆꯠꯈ꯭ꯔꯅꯨ, ꯅꯪꯕꯨ ꯏꯅꯦꯅ ꯊꯥꯗꯣꯛꯄ ꯉꯝꯂꯔꯣꯏ꯫" ꯁꯔꯃꯁꯨ ꯀꯥꯒꯤ ꯊꯣꯡ ꯃꯄꯥꯟꯗꯒꯤ ꯊꯤꯡꯕꯤꯈ꯭ꯔ ꯃꯥꯜꯂꯦ꯫ ꯏꯀꯥ ꯀꯥꯔꯝꯕ ꯊꯣꯡ ꯂꯣꯟꯈ꯭ꯔꯦ꯫ ꯇꯥꯝꯅꯥ ꯁꯣꯔ ꯈꯞ ꯈꯞ ꯍꯣꯟꯕ ꯍꯧꯈ꯭ꯔꯦ, ꯃꯁꯥ ꯍꯦꯟꯅ ꯊꯛꯀꯠꯈ꯭ꯔꯦ꯫ ꯈꯤꯇꯪꯗ ꯉꯥꯏꯔꯦ ꯇꯧꯐꯝ ꯈꯪꯗꯅ ꯄꯥꯈꯠꯄ ꯍꯦꯟꯃꯟꯕꯅ ꯋꯥꯟꯊꯈꯤꯗꯧꯕꯁꯨ꯫ ꯑꯣꯏꯔꯤꯕ ꯏꯃꯨꯡꯒꯤ ꯐꯤꯕꯝꯁꯤꯗ ꯇꯥꯝꯅꯥꯕꯨ ꯐꯥꯖꯤꯟꯅꯕ ꯍꯣꯠꯅꯕ ꯍꯧꯅꯕ꯭ꯔꯥ? ꯅꯨꯄꯤ ꯑꯉꯥꯡ ꯆꯦꯟꯕ ꯆꯣꯡꯕ ꯍꯥꯏꯕꯁꯤ ꯄꯪꯌꯥꯗ ꯌꯥꯕ ꯅꯠꯇꯦ꯫ ꯑꯉꯥꯡ ꯑꯄꯪꯕ ꯐꯥꯕꯁꯨ ꯅꯠꯇꯦ꯫ ꯐꯣꯡ ꯐꯣꯡ ꯁꯥꯔꯤꯕ ꯇꯝꯊꯤꯕ ꯊꯧꯗꯣꯛ ꯑꯃꯁꯨ ꯊꯣꯛꯂꯤꯕꯅꯤ꯫ ꯍꯌꯦꯡꯅ ꯀꯩ ꯊꯣꯛꯂꯒꯕ ꯇꯝꯕ ꯉꯝꯕꯁꯨ ꯅꯠꯇ꯭ꯔꯤꯕꯅꯤ꯫ ꯀꯔꯥꯝ ꯆꯥꯎꯏ, ꯀꯂꯛ ꯆꯥꯎꯏ ꯆꯪꯈꯣꯟꯕꯒꯤ ꯃꯅꯦ ꯑꯁꯤꯃꯁꯨ꯫ ꯁꯔꯃ ꯃꯈꯣꯏ ꯑꯅꯤꯁꯤꯃꯗꯤ ꯆꯪꯈꯣꯟꯕꯒꯤ ꯈꯜꯂꯒ ꯑꯐ ꯐꯠꯇ ꯈꯪꯗ ꯇꯥꯝꯅꯥꯕꯨ ꯍꯦꯛꯇꯃꯛꯁꯨ ꯐꯥꯍꯧꯔꯒꯦ ꯈꯜꯂꯤ ꯃꯥꯜꯂꯦ꯫ ꯆꯪꯈꯣꯟꯕꯒꯤ ꯃꯅꯦꯒꯤ ꯃꯈꯨꯠꯇꯒꯤ ꯃꯈꯨꯠ ꯑꯅꯤꯃꯛ ꯁꯠꯇꯣꯛꯅꯕ ꯃꯨꯛꯏ꯫ ꯍꯥꯊꯨ ꯍꯥꯊꯨ ꯏꯄꯥꯏꯕ ꯐꯤꯕꯝꯅ ꯂꯣꯏꯅꯔꯒ ꯁꯠꯄ ꯅꯠꯇꯦ꯫ ꯏꯪꯅ ꯇꯞꯅ ꯄꯥꯈꯠꯄ ꯎꯠꯇꯅ ꯅꯥꯟꯊꯣꯛꯅꯕ ꯍꯣꯠꯅꯔꯛꯄꯅꯤ꯫ "ꯏꯅꯦ, ꯌꯨꯝꯗ ꯑꯉꯥꯡ ꯃꯇꯣꯝꯇꯅꯤ ꯂꯩꯍꯧꯕ꯫ ꯍꯌꯦꯡ ꯑꯩ ꯉꯟꯇꯥꯅ ꯂꯥꯛꯀꯦ꯫ ꯁꯔꯃ ꯊꯥꯒꯦ, ꯃꯇꯣꯝꯇ ꯅꯨꯡꯉꯥꯏꯇ꯭ꯔꯁꯨ꯫ ꯏꯅꯦ ꯑꯇꯣꯞꯄ ꯃꯤ ꯊꯥꯒꯦ꯫ ꯅꯪꯗꯤ ꯆꯠꯈ꯭ꯔꯅꯨ ꯇꯥꯝꯅ꯫ ꯅꯪꯅ ꯆꯠꯈ꯭ꯔꯕꯗꯤ ꯏꯃꯨꯡꯁꯤ ꯏꯃꯨꯡ ꯑꯣꯏꯔꯔꯣꯏ꯫ ꯌꯨꯝ ꯑꯣꯏꯅ ꯄꯥꯟꯕꯁꯨ ꯉꯝꯂꯔꯣꯏ" ꯍꯥꯏꯔꯒ ꯃꯅꯦ ꯈꯣꯟꯖꯦꯜꯁꯨ ꯅꯤꯛꯈꯤ ꯃꯥꯜꯂꯦ꯫ ꯇꯥꯝꯅꯥ ꯁꯣꯔ ꯇꯞꯅ ꯍꯣꯟꯊꯔꯛꯂꯒ ꯄꯥꯈꯠꯄ ꯄꯨꯝꯅꯃꯛ ꯐꯥꯊꯅꯕ ꯍꯣꯠꯅꯩ꯫ ꯆꯩꯔꯛ ꯑꯁꯤꯃꯛꯇꯗ ꯂꯣꯜꯂꯤꯕ ꯊꯣꯡꯗꯣ ꯕꯛ ꯂꯥꯎꯅ ꯈꯪꯍꯥꯡ ꯍꯥꯡꯗꯣꯔꯛꯂꯦ꯫ ꯅꯨꯄꯤ ꯑꯅꯤꯃꯛꯇꯣ ꯊꯣꯡꯂꯣꯝꯗ ꯌꯦꯡꯊꯣꯔꯛꯏ꯫ ꯎꯔꯦ ꯀꯅꯥ ꯂꯥꯛꯂꯤꯕ꯫ ꯀꯅꯥꯕꯨ ꯂꯥꯛꯂꯨꯅꯤ? ꯇꯥꯝꯅꯥ ꯃꯁꯨꯡ ꯂꯥꯟꯒꯤꯗꯃꯛ ꯇꯥꯟꯖꯥ ꯆꯥꯅ ꯀꯜꯂꯗꯧꯕ ꯃꯤꯁꯛꯇꯤ ꯐꯤꯔꯦꯞꯄ ꯍꯥꯏꯕ ꯂꯝꯍꯦꯟꯕ ꯃꯤꯡꯊꯣꯜ ꯐꯪꯂꯕ ꯃꯤꯁꯛꯁꯤ ꯅꯠꯇ꯫ ꯁꯥꯎꯕꯁꯨ ꯃꯥꯜꯍꯟꯗ ꯁꯥꯎꯈꯤ ꯃꯥꯜꯂꯦ꯫ ꯇꯞꯄꯒꯤ ꯁꯛꯐꯝꯁꯨ ꯎꯠꯂꯛꯇꯦ꯫ ꯁꯥꯊꯤꯕꯅꯤ ꯇꯥꯈꯤ ꯑꯩꯗꯤ꯫ ꯁꯣꯔ ꯈꯨꯍꯣꯟ, ꯄꯤꯁꯨꯝ ꯈꯨꯁꯨꯞ, ꯂꯥꯏꯕꯛ ꯈꯨꯁꯨꯞ, ꯋꯥ ꯉꯥꯡꯕꯗ ꯈꯧꯇꯛꯅꯕ ꯐꯤꯕꯝꯅꯤ ꯎꯔꯤꯕ꯫ ꯃꯌꯥ ꯆꯤꯛꯁꯤꯟꯈꯤꯕꯒꯤ ꯈꯖꯥꯏ ꯆꯥꯈꯠꯂꯞ ꯃꯥꯏꯊꯣꯡ ꯏꯀꯟ ꯀꯟꯁꯤꯟꯅꯁꯨ ꯎꯈꯤ꯫ ꯋꯥ ꯂꯥꯡ ꯑꯃꯠꯇ ꯉꯥꯡꯂꯝꯗ ꯇꯥꯝꯅꯥꯒꯤ ꯃꯅꯥꯛ ꯇꯝꯅ ꯆꯪꯁꯤꯜꯂꯛꯂꯦ꯫ ꯃꯈꯨꯠꯇꯨ ꯐꯠ ꯁꯝꯈ꯭ꯔꯒ ꯆꯤꯡꯈꯠꯂꯛꯏ꯫ "ꯆꯠꯂꯁꯤ꯫" ꯑꯁꯤꯈꯛꯅꯤ ꯍꯥꯏꯔꯝꯕ, ꯐꯤꯡꯂꯞ ꯆꯤꯡꯉꯒ ꯄꯨꯊꯣꯛꯈꯤꯕ ꯇꯥꯝꯅꯥꯁꯨ ꯍꯟꯅ ꯑꯍꯜꯗꯨꯗ ꯌꯦꯡꯂꯝꯗꯦ꯫ ꯃꯁꯥꯅ ꯌꯥꯅ ꯃꯇꯨꯡꯁꯨ ꯏꯟꯅꯈꯤ ꯐꯤꯔꯦꯞꯄ ꯃꯥꯒꯤ꯫ ꯐꯤꯔꯦꯞꯄꯁꯨ ꯆꯞ ꯃꯥꯟꯅꯩ꯫ ꯑꯍꯜ ꯅꯨꯄꯤꯗꯨꯗ "ꯏꯅꯦ, ꯏꯟꯗꯣꯝꯆꯥ, ꯆꯠꯂꯨꯈꯤꯒꯦ" ꯍꯥꯏꯕ ꯋꯥꯍꯩ ꯑꯃ ꯍꯥꯏꯔꯝꯕꯁꯨ ꯇꯧꯗꯦ꯫ ꯏꯐꯣꯡ ꯐꯣꯡꯅ ꯑꯁꯨꯝ ꯇꯥꯛꯂꯝꯂꯦ, "ꯑꯩ ꯁꯥꯎꯔꯦ, ꯐꯤꯔꯦꯞꯄ ꯁꯥꯎꯔꯦ꯫" ꯆꯪꯈꯣꯟꯕꯅ ꯕꯥꯠꯔꯨꯝꯗꯩ ꯊꯣꯔꯛꯄ ꯇꯥꯏꯃꯤꯡ ꯑꯣꯏꯕꯅ ꯎꯍꯧꯔꯦ꯫ ꯑꯇꯦꯟꯕ ꯃꯤꯀꯨꯞꯇ ꯊꯣꯛꯄ ꯊꯧꯗꯣꯛꯅꯤ꯫ ꯑꯃꯁꯨ ꯑꯃꯁꯨ ꯀꯨꯏꯅꯕ ꯑꯃꯠꯇ ꯑꯣꯏꯈꯤꯗ꯭ꯔꯦ꯫ ꯃꯅꯦꯁꯨ ꯏꯀꯥꯏꯒꯨꯝ ꯁꯥꯎꯅꯤꯡꯒꯨꯝ ꯌꯦꯡꯍꯧꯔꯤ꯫ ꯆꯪꯈꯣꯟꯕ ꯉꯛꯂꯦ꯫ ꯃꯥꯅ ꯕꯥꯠꯔꯨꯝꯗ ꯆꯪꯂꯤꯉꯩ ꯀꯩ ꯊꯣꯛꯈ꯭ꯔꯕ? ꯃꯅꯦꯒꯤ ꯃꯅꯥꯛ ꯆꯪꯉꯛꯇꯨꯅ ꯂꯦꯞꯄꯔꯦ, ꯊꯣꯡꯂꯣꯝꯗ ꯌꯦꯡꯅ ꯌꯦꯡꯅ꯫ "ꯐꯤꯔꯦꯞꯄꯅ ꯁꯥꯎꯅ ꯆꯠꯈ꯭ꯔꯤꯁꯦ ꯀꯩꯗꯧꯕ ꯌꯥꯎꯔꯦ ꯏꯅꯦ? ꯇꯥꯝꯅꯥꯅ ꯆꯠꯂꯒꯦꯅ ꯍꯥꯏꯔꯝꯗ꯭ꯔꯤꯁꯦ ꯏꯅꯦ, ꯏꯅꯦ ꯍꯣꯏꯅ ꯀꯩ ꯍꯥꯏꯔꯨꯔꯒꯦ?" ꯃꯅꯦ ꯈꯨꯝꯃꯛꯈꯤꯗ꯭ꯔꯦ, ꯆꯤꯝꯕꯥꯜ ꯐꯣꯠꯂ ꯂꯩꯈꯤ ꯃꯥꯜꯂꯦ꯫ ꯃꯑꯣꯡ ꯃꯇꯧꯅ ꯈꯔꯁꯨ ꯈꯪꯍꯜꯂꯛꯈ꯭ꯔꯦ꯫ ꯆꯪꯈꯣꯟꯕ ꯍꯦꯟꯅ ꯆꯤꯡꯅꯕꯁꯨ ꯄꯣꯛꯏ꯫ ꯀꯩ ꯀꯩ ꯍꯥꯏꯈ꯭ꯔꯕꯅꯣ ꯈꯟꯕꯗ ꯃꯊꯥ ꯁꯥꯔꯦ꯫ ꯃꯥꯒꯤ ꯈꯜꯂꯒ ꯇꯥꯝꯅꯥꯅ ꯅꯨꯡꯉꯥꯏꯔꯣꯏꯗꯕ ꯋꯥ ꯍꯥꯏꯈ꯭ꯔꯕ꯭ꯔꯥ, ꯅꯨꯡꯉꯥꯏꯔꯣꯏꯗꯧꯕ ꯃꯇꯧ ꯎꯠꯈ꯭ꯔꯕ꯭ꯔꯥ ꯍꯥꯏꯅ ꯍꯦꯟꯅ ꯅꯨꯡꯁꯥ ꯊꯤꯕ ꯄꯣꯛꯂꯦ꯫ ꯁꯣꯐꯥꯗ ꯇꯞꯅ ꯐꯝꯊꯔꯛꯏ꯫ "ꯏꯅꯦꯅ ꯀꯔꯤ ꯍꯥꯏꯔꯨꯔꯒꯦ? ꯀꯩꯅꯣꯝꯗꯤ ꯍꯥꯏꯔꯝꯒꯅꯤ꯫" "ꯇꯥꯝꯅꯥꯁꯦ ꯁꯤꯗ ꯂꯩꯍꯧꯔꯁꯤ ꯍꯥꯏꯔꯨꯔꯦ꯫" ꯆꯪꯈꯣꯟꯕ ꯃꯅꯦꯗ ꯇꯞꯅ ꯃꯄꯨꯡ ꯐꯥꯅ ꯌꯦꯡꯉꯛꯂꯦ꯫ ꯁꯥꯎꯕꯁꯨ ꯉꯝꯂꯨꯗ ꯁꯣꯔ ꯇꯞꯅ ꯍꯣꯟꯊꯔꯛꯇꯨꯅ, "ꯏꯅꯦ, ꯃꯁꯥꯅ ꯌꯥꯗ꯭ꯔꯦꯅ ꯑꯩꯉꯣꯟꯗꯒꯤ ꯂꯥꯞꯅ ꯏꯁꯦꯡ ꯁꯦꯡꯅ ꯆꯠꯈ꯭ꯔꯕ ꯃꯤ ꯑꯁꯤꯕꯨ ꯀꯩꯒꯤ ꯍꯟꯈ꯭ꯔꯅꯨ ꯍꯥꯏꯔꯨꯏꯅꯣ? ꯃꯤꯑꯣꯏꯕ ꯑꯃꯒꯤ ꯏꯍꯨꯜꯗꯤ ꯀꯅꯥꯅꯁꯨ ꯍꯥꯏꯕꯗ ꯇꯨꯡ ꯏꯜꯂꯒ ꯆꯠꯂꯣꯏ꯫ ꯑꯩꯅ ꯅꯨꯡꯁꯤꯕ ꯃꯤꯁꯛꯁꯦ ꯑꯩꯒꯤ ꯑꯣꯏꯅꯤꯡꯕꯒꯨꯝꯅ ꯃꯥꯒꯤꯁꯨ ꯃꯥꯅ ꯅꯨꯡꯁꯤꯕ ꯃꯤꯁꯛꯇꯨꯒ ꯍꯤꯡꯃꯤꯟꯅꯕ ꯄꯥꯝꯈꯤꯕꯁꯤꯕꯨ ꯃꯥꯒꯤ ꯃꯔꯥꯜꯂꯥ? ꯃꯇꯝꯗꯨꯗ ꯐꯤꯔꯦꯞꯄꯒꯤ ꯀꯅꯥ ꯂꯩꯇꯦ ꯈꯪꯅ ꯈꯪꯅ ꯅꯨꯡꯁꯤꯕꯅ ꯂꯨꯝꯃꯤ ꯍꯥꯏꯅ ꯂꯦꯞꯈꯤꯕꯁꯤ ꯁꯥꯎꯐꯝ ꯊꯣꯛꯇꯦ꯫ ꯑꯩꯉꯣꯟꯗꯒꯤ ꯑꯍꯦꯟꯕ ꯊꯤꯗꯨꯅ ꯆꯠꯈꯤꯕ ꯅꯠꯇꯦ, ꯑꯁꯦꯡꯕ ꯅꯨꯡꯁꯤꯕ ꯊꯤꯗꯨꯅ ꯆꯠꯈꯤꯕꯅꯤ꯫ ꯑꯩꯅꯇꯕꯨ ꯃꯥꯕꯨ ꯅꯨꯡꯁꯤꯕꯒꯤ ꯃꯉꯣꯟꯗ ꯋꯥꯔꯧꯖꯕꯅꯤ꯫ ꯃꯥꯒ ꯑꯩꯒ ꯁꯥꯡꯅ ꯂꯣꯏꯅꯔꯛꯂꯁꯨ ꯃꯥꯒꯤ ꯏꯍꯨꯜꯗꯤ ꯐꯤꯔꯦꯞꯄꯒꯤꯅꯤ꯫ ꯑꯗꯨꯒ ꯑꯃꯨꯛꯁꯨ ꯄꯥꯕꯨꯡꯒꯤ ꯑꯣꯏꯔꯤꯕ ꯐꯤꯕꯝꯁꯦ ꯈꯪꯅ ꯈꯪꯅ ꯏꯅꯦ ꯅꯣꯏ ꯋꯥꯈꯜ ꯌꯥꯝ ꯌꯥꯎꯃꯟꯗꯦ꯫ ꯍꯌꯦꯡꯅ ꯀꯩ ꯍꯥꯏꯔꯛꯄ ꯇꯝꯕ ꯉꯝꯗ꯭ꯔꯤꯕꯅꯤ꯫ ꯏꯃꯨꯡꯁꯤꯒꯤ ꯇꯝꯊꯤꯕ ꯊꯧꯗꯣꯛꯁꯤꯗ ꯃꯤꯅꯨꯡꯁꯤ ꯎꯠꯇꯨꯅ ꯑꯋꯥꯕ ꯁꯔꯨꯛ ꯌꯥꯕ ꯂꯥꯛꯆꯕ ꯃꯤꯑꯣꯏ ꯑꯃꯗꯕꯨ ꯑꯁꯨꯝ ꯇꯧꯕꯤꯕ ꯍꯧꯅꯕ꯭ꯔꯣ?" ꯍꯥꯏꯔꯒ ꯇꯧꯐꯝ ꯈꯪꯗ ꯃꯃꯥꯏꯗ ꯃꯈꯨꯠ ꯈꯨꯠꯁꯥ ꯇꯔꯥꯅ ꯈꯨꯝꯂꯒ ꯑꯔꯨꯝꯕ ꯁꯣꯔ ꯍꯣꯟꯈꯤ, ꯌꯥꯝꯅ ꯆꯣꯛꯊꯅ꯫ ꯃꯅꯦꯁꯨ ꯆꯪꯈꯣꯟꯕꯒꯤ ꯃꯇꯧꯁꯤ ꯎꯕꯗ ꯍꯦꯟꯅ ꯍꯦꯟꯅ ꯅꯨꯡꯁꯥ ꯊꯤꯗꯨꯅ ꯃꯄꯤ ꯇꯥꯔꯛꯏ꯫ ꯃꯊꯪꯒꯤ ꯅꯨꯃꯤꯠꯅꯤ꯫ ꯃꯥꯂꯌꯥꯒꯤ ꯏꯟꯇꯔꯣꯒꯦꯁꯟ ꯍꯧꯈ꯭ꯔꯦ꯫ SP ꯃꯁꯥꯃꯛꯅ ꯇꯧꯔꯤ꯫ ꯏꯟꯇꯔꯣꯒꯦꯁꯟ ꯔꯨꯝꯗ ꯀꯅꯥ ꯌꯥꯎꯍꯟꯗ ꯃꯥꯂꯌꯥꯒ ꯋꯥꯔꯤ ꯁꯥꯟꯅꯔꯤ꯫ ꯋꯥꯔꯤꯃꯛ ꯅꯠꯇꯦ, ꯋꯥꯔꯤ ꯍꯥꯏꯅ ꯍꯥꯏꯔꯕꯁꯨ ꯏꯟꯚꯦꯁꯇꯤꯒꯦꯁꯟ ꯄ꯭ꯔꯣꯁꯤꯗ꯭ꯌꯨꯔꯅꯤ꯫ ꯃꯨꯛꯇꯥꯁꯅꯥ ꯁꯣꯛꯄꯒꯤ ꯑꯃꯗꯤ ꯇꯥꯝꯅꯥꯗ ꯕ꯭ꯂꯦꯛꯃꯦꯜ ꯇꯧꯔꯝꯕꯒꯤꯁꯨ꯫ ꯁꯤꯗ ꯅꯠꯇꯦ, ꯏꯆꯥꯎ ꯆꯥꯎꯕ ꯀꯦꯁ ꯑꯃꯁꯨ ꯌꯥꯎꯔꯤ, ꯏꯟꯁꯄꯦꯛꯇꯔ ꯂꯥꯏꯕꯤꯒꯤ ꯃꯇꯥꯡꯁꯨ꯫ ꯃꯥꯂꯌꯥ, ꯅꯪ ꯁꯤꯔꯤꯌꯁ ꯀ꯭ꯔꯥꯏꯝ ꯑꯃ ꯇꯧꯕꯗ ꯀꯤꯗꯕ꯭ꯔꯥ? ꯇꯞꯅ ꯏꯪꯅ ꯍꯪꯈꯤꯕꯅꯤ, ꯀꯤꯍꯟꯕꯁꯨ ꯇꯧꯗꯦ, ꯁꯥꯎꯔꯨꯕꯁꯨ ꯃꯥꯟꯗꯦ꯫ ꯃꯥꯂꯌꯥ ꯃꯃꯥꯏ ꯂꯨꯛꯊꯩ꯫ ꯔꯁꯤꯌꯥꯁꯨ ꯃꯃꯤꯠꯇꯨ ꯃꯥꯂꯌꯥꯗ ꯃꯔꯧ ꯂꯩꯅ ꯂꯨꯊꯅ ꯌꯦꯡꯂꯒ, "ꯅꯃꯤꯠꯇꯣ ꯑꯩꯉꯣꯟꯗ ꯌꯦꯡꯉꯛꯎꯅꯦ꯫ ꯋꯥꯔꯤ ꯁꯥꯟꯅꯔꯒ ꯑꯩꯉꯣꯟꯗ ꯌꯦꯡꯉꯛꯇꯕ ꯍꯥꯏꯁꯦ ꯅꯪꯅ ꯑꯩꯕꯨ ꯗꯤꯁꯔꯦꯁꯄꯦꯛ ꯇꯧꯕꯅꯤꯅꯦ꯫" ꯃꯥꯂꯌꯥ ꯇꯞꯅ ꯃꯃꯥꯏ ꯅꯣꯟꯈꯠꯂꯛꯏ꯫ ꯔꯁꯤꯌꯥꯁꯨ ꯃꯈꯥ ꯇꯥꯅ ꯃꯤꯠ ꯆꯥꯟꯅꯔꯒ ꯋꯥꯔꯤ ꯁꯥꯔꯛꯏ꯫ "ꯑꯩ ꯑꯇꯣꯞꯄ ꯄꯨꯂꯤꯁ ꯑꯣꯐꯤꯁꯔꯒ ꯃꯥꯟꯅꯔꯣꯏ꯫ ꯅꯁꯥꯅ ꯏꯁꯦꯡ ꯁꯦꯡꯅ ꯇꯧꯈꯤꯕ ꯑꯔꯥꯟꯕ ꯄꯨꯝꯅꯃꯛ ꯂꯤꯔꯗꯤ, ꯅꯪꯕꯨ ꯑꯥꯏꯟꯒꯤ ꯐꯪꯐꯝ ꯊꯣꯛꯄ ꯆꯩꯔꯥꯛ ꯈꯔ ꯄꯤꯔꯒ ꯑꯐꯕ ꯃꯤꯁꯛ ꯑꯃ ꯑꯣꯏꯅꯕ ꯍꯣꯠꯅꯕꯤꯒꯦ꯫ ꯅꯠꯇ꯭ꯔꯗꯤ ꯅꯪꯅ ꯇꯧꯔꯤꯕ ꯀ꯭ꯔꯥꯏꯝꯁꯦ ꯄꯅꯤꯁꯃꯦꯟ ꯌꯥꯝ ꯆꯥꯎꯏ꯫ ꯉꯔꯥꯡꯒꯤ ꯋꯥꯔꯤꯗꯣ ꯑꯩꯕꯨ ꯁꯦꯡꯅ ꯈꯪꯍꯜꯂꯨ, ꯃꯥꯂꯌꯥ꯫" ꯃꯥꯂꯌꯥ ꯃꯃꯥꯏ ꯉꯥꯛꯁꯪ ꯉꯥꯡꯂꯤ, ꯀꯤꯕꯅꯁꯨ꯫ ꯀꯞꯂꯤ ꯇꯧꯕ ꯈꯣꯟꯖꯦꯜꯗ ꯉꯔꯥꯡꯒꯤ ꯊꯧꯗꯣꯛꯀꯤ ꯋꯥꯔꯤ ꯂꯤꯔꯛꯏ꯫ ꯅꯨꯃꯤꯠ ꯈꯔ ꯃꯅꯤꯄꯨꯔꯒꯤ ꯋꯥꯡꯃ ꯊꯪꯅꯕ ꯁ꯭ꯇꯦꯠ ꯑꯃꯗꯁꯨ ꯂꯣꯠꯂꯨꯔꯦ꯫ ꯃꯤꯔꯝꯗ ꯁꯦꯜ ꯂꯩꯇꯅ ꯀꯨꯏꯅ ꯂꯣꯠꯄ ꯌꯥꯈꯤꯗꯦ꯫ ꯁꯦꯜꯒꯤ ꯁꯦꯜ ꯉꯥꯛꯇꯅꯤ꯫ ꯍꯣꯜꯂꯤꯕ ꯁꯣꯔ ꯈꯛꯇꯅꯤ ꯐ꯭ꯔꯤ ꯑꯣꯏꯕ꯫ ꯎꯄꯥꯏ ꯂꯩꯇ ꯍꯜꯂꯛꯈꯤꯕꯅꯤ꯫ ꯆꯪꯐꯝ ꯈꯪꯗ ꯀꯣꯏꯉꯥꯎꯅꯔꯤꯉꯩ ꯀꯅꯥꯝ ꯂꯩꯔꯝꯃꯣꯏꯗꯕ ꯇꯥꯝꯅꯥꯏ ꯃꯅꯥꯛꯇ ꯂꯥꯛꯄꯅꯤ꯫ ꯄꯥꯏꯔꯛꯄ ꯊꯥꯡꯁꯤ ꯎꯠꯂꯒ ꯁꯦꯜ ꯂꯧꯔꯨꯒꯦ, ꯂꯥꯞꯅ ꯆꯦꯟꯈ꯭ꯔꯒꯦ ꯈꯟꯅ ꯐꯤꯔꯦꯞꯄꯈꯛ ꯅꯠꯇ ꯃꯤꯁꯛ ꯑꯅꯤ ꯁꯨꯔꯛꯄꯁꯤꯗ ꯎꯄꯥꯏ ꯂꯩꯈꯤꯗ꯭ꯔꯦ꯫ ꯃꯨꯛꯇꯥꯁꯅꯥꯒꯤ ꯌꯨꯝꯗ ꯂꯥꯛꯄꯗ ꯀꯣꯝꯊꯣꯛꯇꯨꯅ ꯂꯩꯔꯝꯕ ꯊꯣꯡꯅꯥꯎ ꯑꯃꯗ ꯍꯨꯠꯆꯤꯜꯂꯛꯄꯅꯤ꯫ ꯃꯨꯛꯇꯥꯁꯅꯥꯒꯤ ꯕꯦꯗꯔꯨꯝ ꯑꯣꯏꯔꯝꯃꯤ꯫ ꯃꯥꯂꯌꯥ ꯃꯈꯨꯠꯅ ꯁꯔꯚꯥꯏꯕꯦꯜ ꯅꯥꯏꯐ ꯑꯃꯁꯨ ꯄꯥꯏꯔꯛꯏ꯫ ꯑꯗꯨꯃꯗꯤ ꯅꯪꯒꯟꯗ ꯌꯦꯞꯈꯤ ꯃꯥꯜꯂꯦ꯫ ꯃꯨꯛꯇꯥꯁꯅꯥꯅ ꯎꯈꯤꯗ꯭ꯔꯦ꯫ ꯍꯤꯞꯀꯦ ꯇꯧꯔꯝꯕ ꯃꯨꯛꯇꯥꯁꯅꯥ ꯃꯃꯤꯠ ꯃꯅꯥ ꯁꯤꯡꯅ ꯃꯥꯂꯌꯥꯗ ꯃꯃꯤꯠ ꯈꯥꯅ ꯌꯦꯡꯂꯒ, "ꯍꯩ, ꯗ꯭ꯔꯒ ꯆꯥꯕ ꯃꯤꯐꯠꯇ, ꯀꯥꯏꯗꯒꯤꯅꯣ ꯅꯪꯅ ꯂꯤꯠꯁꯤꯜꯂꯛꯏꯁꯦ, ꯍꯥ? ꯏꯃꯨꯡ ꯃꯅꯨꯡꯁꯨ ꯀꯦꯁ ꯌꯦꯟꯅꯍꯜꯂꯒ ꯅꯃꯥ ꯑꯄꯨꯟꯕ ꯅꯆꯦꯗ ꯕ꯭ꯂꯦꯛꯃꯦꯜ ꯇꯧꯔꯒ ꯂꯣꯠꯈꯤꯕ ꯃꯤꯐꯠꯇ, ꯅꯪ ꯁꯤꯗ ꯀꯩ ꯍꯨꯔꯥꯟꯕ ꯂꯥꯛꯏ? ꯏꯆꯥꯒ ꯊꯤꯅꯔꯒ ꯏꯃꯨꯡ ꯑꯁꯤꯗꯒꯤ ꯅꯪꯅ ꯍꯨꯔꯥꯟꯈꯤꯕ ꯃꯌꯥꯝꯗꯨ ꯑꯩ ꯀꯩꯁꯨ ꯍꯥꯏꯗꯕꯅꯤ꯫" ꯃꯥꯂꯌꯥ ꯃꯈꯨꯠ ꯂꯣꯟꯅꯔꯛꯏ꯫ "ꯄꯥꯕꯨꯡ, ꯑꯩꯕꯨ ꯑꯝꯇ ꯀꯟꯕꯤꯌꯨ꯫ ꯑꯩꯒꯤ ꯆꯪꯖꯐꯝ ꯂꯩꯇ꯭ꯔꯦ꯫ ꯄꯨꯂꯤꯁꯇꯒꯤ ꯑꯩꯕꯨ ꯑꯝꯇ ꯂꯣꯠꯄꯤꯌꯨ꯫ ꯑꯩꯅ ꯇꯧꯈꯤꯕ ꯄꯨꯝꯅꯃꯛ ꯇꯧꯅꯤꯡꯅ ꯇꯧꯈꯤꯕꯁꯨ ꯅꯠꯇꯦ꯫" "ꯀꯔꯤ? ꯗ꯭ꯔꯒ ꯆꯥꯕ ꯅꯪꯗꯤ ꯑꯩꯅ ꯀꯔꯤꯒꯤ ꯀꯟꯗꯣꯔꯤꯕ? ꯑꯩꯅ ꯂꯣꯠꯅ ꯁꯤꯝ ꯑꯃꯈꯛ ꯕꯤꯖꯤꯅꯦꯁꯀꯤ ꯁꯤꯖꯤꯟꯅꯅꯕ ꯄꯥꯏꯕꯁꯨ ꯅꯪꯅ ꯍꯨꯔꯥꯜꯂꯒ ꯁꯤꯖꯤꯟꯅꯔꯝꯕ꯫ ꯄꯨꯂꯤꯁꯅ ꯐꯥꯗ꯭ꯔꯤꯉꯩꯅ ꯅꯪ ꯀꯥꯞꯄꯒ ꯍꯥꯠꯇꯣꯛꯑꯣ ꯍꯥꯏꯕ꯭ꯔꯣ? ꯊꯨꯅ ꯆꯠꯈ꯭ꯔꯣ, ꯆꯠꯂꯣ꯫ ꯅꯁꯛꯅꯤꯅ ꯆꯨ ꯑꯈꯨꯏꯕ ꯍꯦꯛ ꯃꯥꯜꯂꯗꯅ꯫" "ꯄꯥꯕꯨꯡ, ꯄ꯭ꯂꯤꯖ, ꯑꯩ ꯃꯇꯨꯡ ꯑꯃꯨꯛ ꯍꯟꯅ ꯇꯧꯖꯔꯔꯣꯏ꯫ ꯑꯩ ꯗ꯭ꯔꯒꯁꯨ ꯆꯥꯔꯔꯣꯏ, ꯍꯨꯔꯥꯟꯕꯁꯨ ꯍꯨꯔꯥꯜꯂꯔꯣꯏ꯫" ꯅꯤꯁꯥ ꯆꯥꯕꯒꯤ ꯍꯧꯅꯕꯤ ꯅꯣꯟꯖꯕꯗ ꯏꯀꯥꯏꯕ ꯈꯪꯈꯤꯗ꯭ꯔꯦ꯫ ꯌꯥꯝꯅ ꯀꯤꯖꯕ, ꯅꯤꯡꯉꯝꯗꯕ, ꯀꯅꯥ ꯂꯩꯇ꯭ꯔꯕ, ꯇꯣꯜꯂꯕꯗꯒꯤ ꯇꯣꯜꯂꯕ ꯑꯣꯟꯈ꯭ꯔꯦ꯫ ꯃꯄꯤꯗꯨꯁꯨ ꯀꯗꯥꯏꯗꯒꯤ ꯋꯥꯏꯔꯒ ꯇꯥꯔꯛꯄꯅꯣ? "ꯄꯥꯕꯨꯡ, ꯑꯩꯕꯨ ꯀꯟꯕꯤꯌꯨ" ꯍꯥꯏꯅ ꯃꯨꯛꯇꯥꯁꯅꯥꯒꯤ ꯃꯈꯣꯡꯗꯨꯗ ꯇꯤꯟꯐꯥ ꯀꯥꯛꯐꯩ ꯁꯥꯗꯅ ꯅꯞꯈ꯭ꯔꯦ꯫ ꯃꯨꯛꯇꯥꯁꯅꯥ ꯏꯍꯩ ꯍꯩꯅꯗ ꯁꯥꯎꯅ ꯂꯥꯛꯇꯅ ꯏꯟꯊꯣꯛꯄꯗ ꯃꯥꯂꯌꯥ ꯅꯥꯟꯊꯣꯛꯇꯨꯅ ꯌꯩꯔꯒ ꯇꯥꯈ꯭ꯔꯦ꯫ ꯇꯥꯟꯖꯥꯗꯨ ꯃꯥꯡꯍꯟꯗꯅ ꯃꯨꯛꯇꯥꯁꯅꯥ ꯇꯦꯕꯜ ꯃꯊꯛꯇ ꯂꯩꯔꯤꯕ ꯐꯣꯟꯗꯨ ꯂꯥꯝꯂꯒ ꯄꯨꯂꯤꯁ ꯁ꯭ꯇꯦꯁꯟꯗ ꯄꯥꯎ ꯄꯤꯅꯕ ꯇꯧꯔꯤꯉꯩ, ꯀꯤꯕꯅ ꯍꯦꯟꯈ꯭ꯔꯕ ꯃꯥꯂꯌꯥꯅ ꯃꯨꯛꯇꯥꯁꯅꯥꯗ ꯃꯥꯒꯤ ꯁꯔꯚꯥꯏꯕꯦꯜ ꯅꯥꯏꯐꯅ ꯇꯨꯡꯂꯣꯝꯗꯒꯤ ꯊꯤꯟꯈꯤꯕꯅꯤ꯫ ꯇꯥꯟꯖꯥꯗꯨꯃꯛꯇꯗ ꯅꯤꯡꯈꯣꯡꯕꯁꯨ ꯃꯄꯥꯒꯤ ꯀꯥꯗ ꯁꯥꯎꯔꯞ ꯇꯧꯕ ꯈꯣꯟꯖꯦꯜ ꯇꯥꯈꯤ ꯍꯥꯏꯅ ꯆꯪꯉꯛꯈꯤꯕꯅꯤ꯫ ꯃꯥꯂꯌꯥꯅ ꯃꯁꯥ ꯁꯣꯛ ꯆꯠꯇꯨꯅ ꯃꯃꯤꯠꯇꯨꯅ ꯀꯤꯅ ꯃꯨꯛꯇꯥꯁꯅꯥꯒꯤ ꯑꯁꯣꯛꯄ ꯃꯁꯥꯗ ꯌꯦꯡꯂ ꯂꯩꯔꯝꯕꯅꯤ꯫ ꯅꯤꯡꯈꯣꯡꯕ ꯃꯄꯥ ꯀꯧꯔꯒ ꯆꯦꯟꯁꯤꯜꯂꯤ꯫ ꯆꯩꯔꯛꯇꯨꯗ ꯃꯥꯂꯌꯥ ꯕꯦꯜꯀꯅꯤꯗꯒꯤ ꯆꯦꯟꯈꯤꯕꯅꯤ꯫ ꯃꯈꯣꯡ ꯌꯥꯡꯕ ꯅꯤꯡꯈꯣꯡ ꯃꯃꯥꯅ ꯇꯥꯟꯅꯈ꯭ꯔꯦ꯫ ꯆꯦꯟꯕꯁꯨ ꯅꯪꯈꯤꯗ꯭ꯔꯦ꯫ ꯐꯥꯔꯒ ꯈꯨꯠ ꯑꯅꯤ ꯄꯨꯟꯗꯨꯅꯁꯨ ꯊꯝꯈꯤꯕꯅꯤ꯫ ꯄꯨꯂꯤꯁꯇ ꯄꯥꯎ ꯄꯤꯈꯤꯕꯅꯤ꯫ ꯁꯣꯝꯗꯅ ꯇꯥꯝꯅꯥꯁꯨ ꯊꯕꯛ ꯃꯐꯝꯗ ꯉꯥꯏꯍꯥꯛ ꯆꯪꯉꯝꯃꯒ ꯍꯣꯁꯄꯤꯇꯥꯜꯗꯁꯨ ꯌꯧꯔꯝꯒꯦ ꯈꯟꯅ ꯊꯣꯔꯛꯂꯦ꯫ ꯄꯨꯂꯤꯁꯇꯁꯨ ꯆꯪꯉꯝꯒꯦ ꯍꯥꯏꯅ ꯃꯅꯤꯁꯪꯒ ꯒꯥꯔꯤ ꯊꯧꯗꯣꯔꯛꯄꯗ ꯒꯦꯠꯇ ꯏꯇꯣꯟ ꯇꯣꯟꯅ ꯃꯥꯂꯌꯥꯒꯤ ꯃꯃꯥ ꯃꯇꯥꯏ ꯋꯥꯏꯔꯞꯅ ꯂꯦꯞꯂꯝꯕꯗꯨ ꯎꯔꯛꯂꯦ꯫ ꯃꯅꯤꯁꯪꯗ ꯇꯞꯅ ꯊꯧꯗꯥꯈꯤ꯫ "ꯀꯀꯥ, ꯒꯥꯔꯤꯁꯦ ꯉꯥꯏꯍꯥꯛ ꯈꯥꯝꯈꯤꯁꯦ" ꯍꯥꯏꯔꯛꯄꯗꯨꯗ ꯈꯥꯝꯈ꯭ꯔꯦ꯫ ꯇꯥꯝꯅꯥ ꯇꯞꯅ ꯀꯨꯝꯊꯔꯛꯏ꯫ ꯃꯅꯥꯛꯇ ꯆꯪꯁꯤꯟꯕꯁꯨ ꯉꯝꯂꯛꯂꯔꯣꯏꯗꯕꯤ ꯃꯥꯂꯌꯥꯒꯤ ꯃꯃꯥꯡꯒꯤ ꯅꯥꯛꯇ ꯃꯈꯣꯡ ꯊꯥꯡꯉꯛꯂꯦ꯫ ꯅꯛꯅ ꯂꯦꯞꯄꯤ꯫ ꯃꯥꯅ ꯅꯛꯅ ꯂꯦꯞꯄꯁꯨ ꯃꯉꯣꯟꯗ ꯅꯣꯟꯈꯠꯂꯒ ꯌꯦꯡꯕ ꯃꯤꯆꯥꯟꯅꯕ ꯉꯝꯈꯤꯗ꯭ꯔꯦ꯫ ꯌꯥꯝꯅ ꯁꯣꯟꯈ꯭ꯔꯦ꯫ ꯇꯥꯝꯅꯥ ꯃꯃꯥꯗ ꯇꯞꯅ ꯌꯦꯡꯂꯒ, "ꯑꯩꯉꯣꯟꯗ ꯋꯥ ꯍꯥꯏꯅꯤꯡꯕ ꯂꯩꯕ꯭ꯔꯥ?" ꯃꯆꯥꯒꯤ ꯄꯦꯟꯊꯣꯛꯄ ꯈꯣꯟꯖꯦꯜꯁꯤꯅ ꯍꯦꯟꯅ ꯊꯃꯣꯏ ꯁꯣꯛꯈ꯭ꯔ ꯃꯥꯜꯂꯦ꯫ ꯀꯞꯈ꯭ꯔꯦ꯫ ꯍꯤꯛ ꯍꯤꯛ ꯀꯞꯊꯣꯛꯄꯁꯨ ꯅꯠꯇꯦ, ꯁꯨꯠ ꯁꯨꯠ ꯆꯤꯡꯈꯠꯂꯒ ꯃꯄꯤ ꯅꯥꯟꯊꯩ꯫ ꯃꯈꯣꯜ ꯊꯣꯛꯇ ꯐꯥꯖꯤꯜꯂꯒꯁꯨ ꯀꯞꯄꯤ꯫ ꯐꯤꯖꯤ ꯃꯇꯣꯟꯁꯨ ꯆꯦꯠꯅ ꯄꯥꯏꯁꯤꯟ ꯅꯥꯟꯊꯔꯛꯄ ꯄꯤꯔꯤꯛ ꯈꯨꯗꯤꯡ ꯇꯩꯊꯣꯛꯏ꯫ ꯇꯥꯝꯅꯥꯁꯨ ꯃꯃꯥꯒꯤ ꯃꯇꯧ ꯅꯨꯡꯁꯤꯕ ꯄꯣꯛꯏ꯫ ꯃꯃꯤꯠ ꯈꯤꯇꯪ ꯉꯥꯡꯁꯤꯟꯈꯤ꯫ ꯄꯨꯟꯁꯤꯗ ꯍꯪꯒꯣꯏꯕ, ꯁꯥꯎꯅꯤꯡꯕ, ꯄꯦꯟꯗꯕ, ꯋꯥꯔꯧꯕ ꯀꯌꯥꯅ ꯄꯤꯛ ꯊꯟꯅ ꯂꯩꯈ꯭ꯔꯕꯁꯨ, ꯏ ꯃꯔꯤꯁꯤꯒꯤ ꯇꯣꯉꯥꯟꯕ, ꯊꯥꯗꯠꯄ ꯉꯝꯂꯣꯏꯗꯕ ꯃꯔꯤ ꯑꯃ ꯂꯩꯔꯤ꯫ ꯃꯔꯤ ꯑꯁꯤꯅꯅꯤ ꯇꯥꯝꯅꯥꯁꯨ ꯊꯃꯣꯏ ꯃꯅꯨꯡꯗ ꯁꯣꯛꯈꯤꯕ ꯃꯃꯥꯒꯤ ꯄꯤꯔꯥꯡ ꯎꯔꯒ꯫ ꯃꯃꯥꯁꯨ ꯃꯄꯤ ꯇꯩꯊꯣꯛꯂꯒ ꯃꯆꯥꯒ ꯃꯤꯠ ꯆꯥꯟꯅꯕꯁꯨ ꯉꯝꯗ ꯇꯥꯝꯅꯥꯒꯤ ꯅꯥꯔꯨꯝ ꯃꯌꯥꯗ ꯑꯣꯏꯅ ꯌꯦꯡꯈ꯭ꯔꯒ, "ꯃꯥꯂꯌꯥꯅ ꯇꯧꯈꯤꯕ ꯄꯨꯝꯅꯃꯛ ꯉꯥꯛꯄꯤꯌꯨ꯫ ꯅꯤꯁꯥꯒ ꯃꯔꯨꯞ ꯑꯣꯏꯈꯤꯕꯗꯒꯤ ꯅꯤꯁꯥꯕꯨ ꯐꯪꯂꯕꯗꯤ ꯍꯥꯏꯗꯅ ꯁꯦꯜ ꯈꯛꯇꯅꯤ ꯃꯃꯤꯠꯇ ꯎꯕ꯫ ꯅꯪꯅ ꯁꯦꯜ ꯄꯤꯌꯨ ꯌꯥꯗꯦ ꯍꯥꯏꯅ ꯅꯪꯕꯨ ꯄꯟꯕ ꯁꯨꯛꯌꯥ ꯌꯥꯗꯕꯅꯤ꯫ ꯁꯤꯒꯤꯅꯤ ꯃꯥꯅ ꯅꯪꯕꯨꯁꯨ ꯇꯥꯊꯤꯈꯤꯕ꯫ ꯑꯗꯨꯒꯤ ꯑꯣꯏꯔꯒꯗꯤ ꯁꯦꯡꯗꯣꯛꯇ꯭ꯔꯁꯨ ꯌꯥꯔꯦ꯫" ꯁꯥꯎꯕ ꯃꯥꯟꯗꯅ ꯄꯦꯟꯊꯣꯛꯄꯁꯨ ꯎꯠꯇꯅ ꯑꯁꯤꯈꯛ ꯍꯥꯏꯔꯝꯂꯒ ꯇꯥꯝꯅ ꯆꯠꯈꯤꯒꯦ ꯇꯧꯕꯒ ꯃꯃꯥꯅ ꯑꯃꯨꯛꯁꯨ, "ꯑꯩꯅ ꯅꯪꯕꯨ ꯍꯨꯟꯗꯣꯛꯂꯝꯕꯒꯤ ꯄꯥꯞꯇ ꯑꯩ ꯍꯤꯛꯂꯤ ꯇꯥꯝꯅ꯫" ꯇꯥꯝꯅ ꯃꯈꯣꯡ ꯆꯞ ꯂꯦꯞꯄꯤ꯫ ꯃꯇꯤꯟ ꯀꯨꯠ ꯌꯣꯠꯊ ꯏꯍꯨꯜ ꯐꯥꯊꯈꯤ꯫ ꯃꯃꯥꯒꯤ ꯑꯅꯤꯛꯄ ꯈꯣꯟꯐꯝꯗ ꯃꯥꯒꯤꯁꯨ ꯊꯃꯣꯏ ꯃꯅꯨꯡꯗ ꯀꯞꯂꯤ꯫ "ꯑꯩꯗꯤ ꯀꯅꯥꯗꯁꯨ ꯁꯥꯞ ꯁꯣꯟꯈꯤꯕ ꯂꯩꯇꯦ, ꯋꯥꯔꯧꯅ ꯆꯩꯈꯤꯕꯁꯨ ꯂꯩꯇꯦ꯫" ꯃꯥꯏꯊꯣꯡꯗꯤ ꯑꯣꯟꯁꯤꯜꯂꯝꯗ꯭ꯔꯦ, ꯈꯣꯡꯐꯝꯗꯤ ꯂꯦꯡꯗ꯭ꯔꯤ꯫ "ꯃꯇꯝ ꯑꯗꯨꯗ ꯑꯩꯅ ꯅꯪꯕꯨ ꯅꯥꯎꯌꯣꯛ ꯅꯥꯀꯣꯜꯂꯒ ꯂꯩꯔꯝꯂꯗꯤ ꯉꯁꯤ ꯏꯆꯥ ꯐꯠꯇꯕ ꯑꯁꯤꯒꯤ ꯃꯩꯁꯥꯁꯨ ꯂꯥꯡꯂꯝꯃꯣꯏ꯫ ꯃꯤꯒꯤ ꯃꯤꯅꯣꯛ ꯃꯩꯁꯥ ꯈꯥꯡꯕ ꯀꯤꯕꯗꯒꯤ ꯏꯁꯥꯅ ꯑꯅꯧꯕ ꯄꯨꯟꯁꯤ ꯑꯃ ꯈꯟꯈꯤꯕꯅꯤ꯫ ꯂꯥꯏꯕꯛꯇ ꯍꯟꯖꯤꯟꯅ ꯂꯨꯈ꯭ꯔꯥ ꯑꯣꯏꯌꯨ ꯇꯝꯂꯝꯂꯦ꯫ ꯅꯪꯕꯨ ꯀꯥꯎꯊꯣꯛꯄ ꯇꯝꯗꯨꯅ ꯏꯄꯨꯔꯣꯏꯕ ꯏꯆꯥꯒ ꯅꯨꯡꯉꯥꯏꯅ ꯂꯩꯔꯨꯔꯦ꯫ ꯁꯤꯒꯤ ꯏꯁꯣꯔꯅ ꯑꯩꯕꯨ ꯋꯥꯔꯛꯄꯅꯤ꯫ ꯃꯥꯂꯌꯥꯅ ꯅꯤꯁꯥ ꯆꯥꯔꯛꯄꯗꯒꯤ ꯌꯨꯝꯗ ꯂꯟ ꯑꯃ ꯐꯥꯎ ꯇꯨꯡꯕ ꯉꯝꯗ ꯑꯩꯅ ꯋꯥꯔꯤꯕ ꯄꯨꯝꯅꯃꯛꯁꯦ ꯅꯪꯒꯤ ꯃꯤꯠꯀꯤ ꯄꯤꯗꯨꯒꯤ ꯄꯥꯞꯅꯤ꯫ ꯑꯩ ꯐꯪꯂꯦ ꯇꯥꯝꯅꯥ, ꯑꯩ ꯄꯥꯞ ꯐꯪꯂꯦ꯫ ꯅꯪꯒꯤ ꯄꯨꯟꯁꯤꯕꯨ ꯏꯍꯥꯡ ꯍꯥꯡꯍꯟꯗꯨꯅ ꯊꯝꯂꯨꯕꯒꯤ ꯃꯍꯩ ꯑꯩꯒꯤꯁꯨ ꯀꯅꯥ ꯂꯩꯇ ꯍꯤꯡꯂꯤ꯫ ꯑꯩ ꯆꯠꯂꯨꯈꯤꯒꯦ꯫" ꯑꯁꯤ ꯍꯥꯏꯔꯝꯂꯒ ꯃꯃꯥ ꯀꯞꯅ ꯀꯞꯅ ꯆꯠꯈꯤ꯫ ꯃꯆꯥꯗ ꯈꯪꯍꯜꯂꯝꯕꯅꯤ, "ꯑꯔꯥꯟꯕ ꯇꯧꯈꯤꯕ ꯑꯩ ꯋꯥꯅ ꯍꯤꯡꯂꯤ꯫" ꯇꯥꯝꯅꯥꯁꯨ ꯍꯟꯅ ꯌꯦꯡꯗ ꯇꯨꯃꯤꯟꯅ ꯂꯦꯞꯇꯨꯅ ꯃꯄꯤ ꯁꯤꯟꯊꯍꯧꯏ꯫ ꯑꯁꯨꯝꯅꯁꯨ ꯁꯣꯟꯖꯩ, "ꯑꯩ ꯅꯪꯕꯨ ꯅꯣꯡꯃꯇ ꯐꯠꯇꯕ ꯑꯣꯏꯌꯨ ꯍꯥꯏꯅ ꯆꯩꯈꯤꯗꯦ꯫ ꯑꯩꯅ ꯅꯥꯏꯇꯣꯝ ꯇꯥꯈ꯭ꯔꯕꯁꯨ ꯅꯪꯕꯨꯁꯨ ꯋꯥꯎ ꯍꯥꯏꯅ ꯁꯣꯟꯈꯤꯗꯦ꯫" ꯃꯥꯂꯌꯥꯅ ꯂꯤꯔꯛꯄ ꯋꯥꯔꯤꯗ ꯔꯁꯤꯌꯥ ꯃꯔꯧ ꯂꯩꯅ ꯅꯣꯛꯈꯤ꯫ "ꯊꯥꯡꯅ ꯀꯛꯊꯤꯜꯂꯝꯕ꯭ꯔꯥ ꯃꯥꯂꯌꯥ?" ꯃꯥꯂꯌꯥ ꯇꯞꯅ, "ꯍꯣꯏ ꯁꯥꯔ꯫" "ꯃꯃꯥꯡꯗ ꯇꯥꯝꯅꯥꯒꯤ ꯀꯤꯗꯅꯦꯄꯤꯡꯒꯤ ꯀꯦꯁꯅ ꯀꯝꯗꯧꯕ? ꯁꯕ ꯏꯟꯁꯄꯦꯛꯇꯔ ꯂꯥꯏꯕꯤꯒꯤ ꯃꯤꯁꯤꯅ ꯀꯃꯥꯏꯅ ꯇꯧꯕ? ꯊꯥꯡꯅ ꯀꯛꯊꯤꯜꯂꯒ ꯀꯣꯛꯇ ꯇꯝꯊꯤꯅ ꯁꯣꯛꯂꯝꯕꯁꯤꯅ ꯀꯝꯗꯧꯕ? ꯃꯄꯥ ꯁꯣꯛꯍꯜꯂꯝꯃꯒ ꯅꯤꯡꯈꯣꯝꯕꯅ ꯅꯪꯕꯨ ꯈꯨꯄꯥꯛꯅ ꯁꯦꯠ ꯊꯥꯔꯛꯇꯕꯅ ꯀꯩꯒꯤ? ꯃꯥꯂꯌꯥ, ꯑꯣꯏꯗꯕ ꯉꯥꯡꯅꯨ꯫ ꯃꯦꯗꯤꯀꯦꯜ ꯔꯤꯄꯣꯔꯠꯇ ꯑꯔꯨꯝꯕ ꯄꯣꯠꯁꯛ ꯑꯃꯅ ꯊꯣꯝꯕꯒꯤ ꯀꯣꯛꯇ ꯗꯥꯛꯐꯝ ꯂꯩꯔꯤ꯫ ꯅꯪ ꯅꯆꯤꯟ ꯀꯩꯒꯤ ꯊꯤꯕ? ꯑꯩꯅ ꯅꯪ ꯅꯆꯤꯟ ꯊꯤꯒꯅꯨ ꯍꯥꯏꯕ ꯅꯠꯇ꯭ꯔꯥ?" ꯍꯥꯏꯔꯒ ꯈꯨꯄꯥꯛꯅ ꯃꯃꯥꯏꯗꯨꯗ ꯑꯅꯤꯔꯛ ꯑꯍꯨꯝꯂꯛ ꯑꯣꯟ ꯑꯣꯟꯗꯨꯅ ꯊꯥꯖꯤꯜꯂꯤ꯫ ꯑꯃꯨꯛꯁꯨ ꯙꯞ ꯇꯧꯕ ꯈꯣꯟꯖꯦꯜꯗ, "ꯑꯆꯨꯝꯕ ꯂꯣꯏꯅ ꯈꯪꯅ ꯈꯪꯅ ꯍꯪꯉꯤꯕꯅꯤ꯫ ꯁꯤꯗ ꯅꯪꯅ ꯋꯥ ꯂꯣꯠꯂꯗꯤ ꯅꯪ ꯍꯦꯡ ꯇꯧꯔꯒ ꯍꯥꯠꯄ ꯇꯥꯔꯦꯗꯅ꯫ ꯀꯣꯟꯅ ꯁꯤꯕꯒꯤ ꯆꯩꯔꯥꯛ ꯄꯤꯕꯗ ꯀꯜꯂꯨ ꯍꯥꯏꯅ ꯂꯥꯎꯕ ꯌꯥꯔꯣꯏ꯫ ꯁꯤꯕꯒꯤ ꯆꯩꯔꯥꯛ ꯐꯪꯕꯒ ꯆꯍꯤ 10-20 ꯖꯦꯜꯗ ꯂꯩꯕꯒ ꯑꯅꯤꯁꯤ ꯀꯔꯝꯕꯅ ꯄꯥꯝꯃꯤ? ꯈꯜꯂꯨ꯫" ꯃꯥꯂꯌꯥ ꯃꯁꯥ ꯅꯤꯛꯂꯦ꯫ ꯁꯤꯕ ꯄꯜꯂꯛꯄꯗ ꯍꯥꯏꯗꯣꯛꯄꯁꯨ ꯀꯤꯔꯦ, ꯍꯥꯏꯗꯣꯛꯄꯁꯨ ꯉꯝꯗꯦ꯫ ꯑꯆꯨꯝꯕ, ꯂꯣꯠꯁꯤꯟꯕ ꯑꯅꯤꯁꯤꯒꯤ ꯋꯥꯈꯜꯅ ꯃꯨꯛꯅꯗꯨꯅ ꯂꯩꯈꯤꯕꯒꯤ ꯑꯗꯨꯒꯨꯝꯕ ꯃꯁꯛ ꯑꯃ ꯔꯁꯤꯌꯥꯅ ꯎꯈꯤꯕꯅ ꯑꯃꯨꯛꯀꯁꯨ ꯀꯤꯍꯜꯂꯛꯏ꯫ "ꯀꯅꯥ ꯂꯩ? ꯃꯤꯍꯥꯠꯄꯁꯦ ꯏꯂꯦꯛꯇ꯭ꯔꯤꯛ ꯁꯣꯛ ꯇꯧꯅꯕ ꯁꯦꯝ ꯁꯥꯎ꯫ ꯃꯄꯨꯡ ꯊꯤꯠꯅ ꯋꯥꯔꯛꯄ ꯇꯥꯔꯦꯗꯅ꯫" ꯃꯥꯂꯌꯥ ꯀꯞꯂꯤ ꯀꯞꯂꯤ ꯑꯐꯤꯡ ꯑꯐꯥꯏ ꯑꯣꯏꯅ, "ꯍꯥꯏꯔꯒꯦ ꯁꯥꯔ꯫ ꯔꯁꯤꯌꯥ ꯁꯣꯔ ꯆꯞ ꯂꯦꯞꯇꯨꯅ ꯃꯂꯥꯌꯥꯅ ꯍꯥꯏꯔꯛꯄ ꯋꯥ ꯇꯥꯅꯕ ꯁꯦꯝ ꯁꯥꯈ꯭ꯔꯦ꯫ ꯍꯣꯁꯄꯤꯇꯥꯜꯗ ꯇꯥꯝꯅꯥ ꯌꯧꯔꯛꯂꯦ꯫ ꯊꯕꯛ ꯃꯐꯝꯁꯨ ꯉꯥꯏꯍꯥꯛ ꯆꯪꯉꯨꯔꯦ꯫ ꯀꯌꯥ ꯀꯨꯏꯅ ꯂꯩꯔꯝꯗ꯭ꯔꯦ꯫ ꯃꯅꯤ ꯆꯪꯅ ꯂꯥꯎꯟꯖꯇ ꯉꯥꯏꯔꯒ ꯇꯥꯝꯅꯥꯅ ꯃꯨꯛꯇꯥꯁꯅꯥꯒꯤ ꯋꯥꯔꯗꯇ ꯆꯪꯂꯛꯏ꯫ ꯀꯩꯁꯨ ꯊꯧꯋꯥ ꯁꯥꯗ ꯄ꯭ꯔꯕꯞ ꯆꯪꯉꯨꯔꯦ꯫ ꯅꯤꯡꯈꯣꯝꯕ ꯏꯈꯪ ꯈꯪꯅ ꯐꯠ ꯂꯩꯊꯣꯔꯛꯏ꯫ ꯐꯤꯕꯝꯗꯨ ꯇꯥꯝꯅꯥꯁꯨ ꯈꯤꯇꯪꯗꯤ ꯆꯤꯡꯅꯈꯤ ꯃꯥꯜꯂꯦ꯫ ꯅꯠꯇ꯭ꯔꯒꯅ ꯃꯤ ꯆꯪꯉꯛꯄꯗꯨꯗ ꯏꯈꯪ ꯈꯪꯂꯨꯕ꯭ꯔꯥ? ꯑꯣꯛꯁꯤꯖꯦꯟ ꯃꯥꯛꯁ ꯂꯧꯊꯣꯛꯇꯨꯅ ꯇꯥꯔꯤꯗꯣ ꯎꯔꯛꯄꯒ ꯇꯥꯝꯅꯥ ꯌꯥꯝ ꯊꯨꯅ ꯆꯪꯁꯤꯜꯂꯤ꯫ ꯅꯤꯡꯈꯣꯝꯕꯗ ꯍꯥꯏꯔꯞ ꯆꯤꯡꯅꯅ ꯌꯦꯡꯂꯝꯂꯒ ꯍꯥꯞꯆꯤꯜꯂꯤ꯫ ꯅꯤꯡꯈꯣꯝꯕꯁꯨ ꯃꯅꯤꯡ ꯍꯟꯗꯣꯔꯛꯂꯦ꯫ ꯃꯍꯥꯛ ꯃꯁꯥꯗꯣ ꯈꯔꯗꯤ ꯊꯛꯀꯠꯂꯤ꯫ ꯃꯥꯛꯁ ꯅꯥꯟꯊꯣꯛ ꯂꯩꯔꯝꯕꯅ ꯗꯣꯛꯇꯔꯗ ꯄꯥꯎ ꯄꯤꯔꯨꯅꯕ ꯃꯁꯥ ꯐꯤꯡꯂꯞ ꯊꯣꯔꯛꯂꯝꯃꯤ꯫ ꯅꯤꯡꯈꯣꯝꯕꯗ ꯍꯟꯅꯁꯨ ꯌꯦꯡꯂꯝꯗꯦ, ꯋꯥꯁꯨ ꯑꯃꯠꯇ ꯉꯥꯡꯂꯝꯗꯦ꯫ ꯆꯠꯅ ꯆꯠꯅ ꯋꯥꯈꯜꯗꯁꯨ ꯇꯥꯔꯦ ꯔꯁꯤꯌꯥꯅ ꯍꯥꯏꯔꯛꯈꯤꯕ꯫ ꯇꯥꯝꯅꯥ, ꯃꯥꯂꯥꯌꯥꯗ ꯁꯦꯜ ꯇ꯭ꯔꯥꯟꯁꯐꯔ ꯇꯧꯕ ꯑꯦꯀꯥꯎꯟꯁꯤ ꯃꯨꯛꯇꯥꯁꯅꯥꯒꯤ ꯃꯤꯡꯗ ꯂꯩꯔꯁꯨ ꯕꯤꯖꯤꯅꯦꯁꯀꯤ ꯍꯥꯡꯕ ꯑꯦꯀꯥꯎꯟꯅꯤ꯫ ꯅꯤꯡꯈꯣꯝꯕꯒ ꯃꯨꯛꯇꯥꯁꯅꯥꯒꯅ ꯁꯤꯖꯤꯟꯅꯕꯅꯤ꯫ ꯃꯨꯛꯇꯥꯁꯅꯥꯅ ꯃꯥꯂꯥꯌꯥ ꯁꯤꯖꯤꯟꯅꯕ ꯑꯃ, ꯑꯗꯨꯒ ꯌꯥꯅꯔꯛꯇꯕꯗꯒꯤ ꯈꯨꯠ ꯊꯣꯛꯅꯔꯛꯄ꯫ ꯑꯗꯨꯒ ꯑꯃꯅ ꯅꯤꯡꯈꯣꯝꯕꯅ ꯅꯪꯕꯨ ꯄꯥꯝꯕꯒꯤ ꯅꯪꯉꯣꯟꯗ ꯕ꯭ꯂꯦꯛꯃꯦꯜ ꯇꯧꯕꯗ ꯃꯥꯂꯥꯌꯥ ꯁꯤꯖꯤꯟꯅꯕ ꯑꯃ꯫ ꯀꯨꯞꯅ ꯊꯤꯕꯗ ꯃꯥꯂꯥꯌꯥꯒ ꯅꯤꯡꯈꯣꯝꯕꯒ ꯁ꯭ꯀꯨꯜ ꯄꯨꯜꯂꯛꯇꯦ꯫ ꯂꯝꯈꯥꯡꯗꯒꯤ ꯊꯦꯡꯅꯔꯒ ꯇꯤꯟꯅꯈꯤꯕꯅꯤ꯫ ꯆꯍꯤꯁꯨ ꯅꯤꯡꯈꯣꯝꯕꯅ ꯌꯥꯝ ꯍꯜꯂꯤ꯫ ꯇꯤꯟꯅꯐꯝ ꯃꯔꯝ ꯏꯆꯥ ꯆꯥꯗꯦ꯫ ꯋꯥꯍꯩ ꯑꯅꯤꯁꯤ ꯈꯪꯅꯤꯡ ꯅꯤꯡꯁꯤꯡꯉꯛꯄꯁꯨ ꯅꯤꯡꯈꯣꯝꯕꯅ ꯍꯧꯖꯤꯛ ꯇꯧꯔꯝꯂꯤꯁꯤꯒ ꯀꯥ ꯍꯦꯟꯅ ꯆꯤꯡꯅꯕ ꯄꯣꯛꯂꯦ꯫ ꯆꯦꯔꯛꯇꯨꯗꯅꯤ ꯄꯨꯂꯤꯁꯀꯤ ꯇꯤꯝ ꯌꯧꯁꯤꯜꯂꯛꯄ꯫ ꯅꯤꯡꯈꯣꯝꯕꯁꯨ ꯇꯥꯝꯅꯥꯅ ꯐꯤꯡꯅ ꯆꯠꯂꯤꯕ ꯃꯥꯏꯀꯩꯗ ꯇꯥꯟꯅꯔꯛꯄꯅꯤ꯫ ꯄꯨꯂꯤꯁ ꯇꯤꯝ ꯂꯥꯛꯄ ꯎꯔꯛꯄꯗ ꯃꯈꯣꯡ ꯆꯞ ꯂꯦꯞꯈꯤ ꯃꯥꯜꯂꯦ꯫ ꯃꯃꯥꯏ ꯐꯠ ꯂꯩꯔꯒ ꯍꯟꯗꯨꯅ ꯆꯦꯟꯈ꯭ꯔꯦ꯫ ꯂꯥꯎꯈꯤ ꯁꯕ ꯏꯟꯁꯄꯦꯛꯇꯔꯗꯨꯅ, "ꯅꯤꯡꯈꯣꯝꯕ, ꯅꯪ ꯆꯦꯟꯕꯗ ꯐꯕ ꯑꯣꯏꯔꯣꯏ꯫ I will shoot you!" ꯇꯥꯝꯅꯥ ꯐꯤꯡꯅ ꯊꯥꯡꯂꯝꯕ ꯃꯈꯣꯡ ꯆꯞ ꯂꯦꯞꯂꯒ ꯄꯨꯂꯤꯁꯅ ꯇꯥꯟꯅꯈꯤꯕ ꯃꯥꯏꯀꯩꯔꯣꯝꯗ ꯃꯃꯥꯏ ꯑꯣꯟꯊꯣꯛꯂ ꯌꯦꯡꯈꯤ꯫ ꯉꯥꯏꯍꯥꯛꯇꯤ ꯁꯣꯛ ꯆꯠꯂꯤ꯫ ꯀꯩꯅꯣ ꯇꯧꯔꯤꯕꯁꯦ ꯍꯥꯏꯅ ꯃꯀꯣꯛ ꯏꯉꯥꯎ ꯉꯥꯎꯏ꯫ ꯇꯥꯟꯅꯈ꯭ꯔꯦ ꯄꯨꯂꯤꯁ ꯃꯌꯥꯝ ꯆꯪꯂꯒ ꯅꯤꯡꯈꯣꯝꯕꯕꯨ꯫ ꯃꯁꯤꯅ ꯇꯥꯛꯄꯗꯤ ꯔꯁꯤꯌꯥꯅ ꯍꯥꯏꯔꯛꯂꯤꯕ ꯋꯥꯐꯝꯁꯤ ꯆꯨꯝꯂꯦ ꯍꯥꯏꯕꯅꯤ꯫ ꯃꯥꯂꯥꯌꯥꯒ ꯅꯤꯡꯈꯣꯝꯕꯒ ꯇꯤꯝ ꯑꯣꯏꯔꯦ ꯍꯥꯏꯕꯅꯤ꯫ ꯃꯥꯒꯤ ꯀꯦꯁ ꯈꯨꯗꯤꯡꯗ ꯆꯥꯎꯅ ꯆꯦꯟꯅꯔꯤꯕ ꯅꯤꯡꯈꯣꯝꯕ ꯑꯣꯏꯔꯦ ꯍꯥꯏꯕꯅꯤ꯫ ꯇꯨ ꯆꯨꯡꯉꯤ꯫ ꯈꯨꯗꯛꯇ ꯀꯌꯥ ꯅꯛꯅ ꯃꯥꯕꯨ ꯃꯥꯡꯍꯟꯕ ꯄꯥꯝꯕ ꯃꯤꯁꯛꯁꯤꯒ ꯂꯣꯏꯅꯈꯤꯕ ꯈꯜꯂꯨꯕꯗ ꯃꯁꯥ ꯍꯨꯃꯥꯡꯁꯨ ꯁꯧꯈꯤ ꯃꯥꯜꯂꯦ꯫ ꯅꯔꯁ ꯑꯃꯅ ꯃꯨꯛꯇꯥꯁꯅꯥꯒꯤ ꯔꯨꯝꯗ ꯆꯦꯛ ꯇꯧꯕ ꯆꯪꯈꯤꯕꯗꯨꯁꯨ ꯎꯔꯦ꯫ ꯇꯥꯝꯅꯥꯁꯨ ꯋꯥꯈꯜ ꯃꯪꯕ ꯇꯣꯛꯂꯒ ꯍꯟꯖꯤꯜꯂꯒ ꯋꯥꯔꯗꯇꯨꯗ ꯆꯪꯉꯛꯄꯗ ꯀꯩꯁꯨ ꯇꯧꯗ꯭ꯔꯕ ꯐꯤꯕꯝ ꯑꯃꯗ ꯂꯩꯔꯝꯃꯤ꯫ ꯃꯤꯀꯨꯞꯇꯨꯗ ꯃꯥꯁꯨ ꯄꯥꯈꯠꯄ ꯈꯔ ꯐꯔꯛꯂꯦ꯫ ꯁꯣꯔ ꯑꯃ ꯅꯦ ꯇꯥꯅ ꯍꯣꯟꯗꯣꯛꯂꯒ ꯇꯞꯂꯤ ꯇꯞꯂꯤ ꯊꯣꯛꯂꯦ꯫ ꯃꯇꯥꯏꯒꯤ ꯆꯤꯌꯔ ꯑꯍꯨꯝ ꯐꯥꯡꯕ ꯑꯃ ꯊꯥꯔꯤꯕꯗꯨꯗ ꯇꯞꯅ ꯐꯝꯂꯒ ꯔꯁꯤꯌꯥꯗ ꯀꯣꯜ ꯇꯧꯈꯤ꯫ ꯃꯥꯂꯌꯥꯗ ꯁꯦꯜ ꯄꯤꯔꯒ ꯊꯕꯛ ꯇꯧꯍꯟꯈꯤꯕ ꯄꯨꯝꯅꯃꯛ ꯔꯁꯤꯌꯥꯅ ꯋꯥꯔꯤ ꯂꯤꯔꯛꯂꯦ꯫ ꯁꯤꯝ ꯑꯅꯤꯃꯛ ꯃꯥꯂꯌꯥꯅ ꯁꯤꯖꯤꯟꯅꯔꯝꯃꯦ ꯇꯥꯝꯅ꯫ ꯄꯥꯕꯨꯡ ꯃꯨꯛꯇꯥꯁꯅꯥꯅ ꯁꯣꯛꯄꯁꯨ ꯅꯤꯡꯈꯣꯝꯕꯒ ꯅꯪꯒꯒꯤ ꯃꯇꯥꯡꯗ ꯋꯥ ꯈꯔ ꯉꯥꯡꯅꯔꯛꯄꯗ ꯐ꯭ꯂꯥꯋꯔ ꯄꯣꯠꯅ ꯊꯣꯝꯕ ꯑꯣꯏꯔꯝꯂꯦ꯫ ꯃꯥꯂꯌꯥꯅ ꯑꯃꯨꯛꯀ ꯄꯨꯛꯆꯦꯞꯇ ꯊꯥꯡꯅ ꯊꯤꯟꯕꯅꯤ꯫ ꯔꯁꯤꯌꯥꯅ ꯃꯈꯥ ꯇꯥꯔꯛꯏ꯫ ꯀꯤꯗꯅꯦꯄꯤꯡꯁꯨ ꯅꯤꯡꯈꯣꯝꯕꯅꯤ, ꯂꯥꯏꯕꯤ ꯃꯤꯁꯤꯁꯨ ꯅꯤꯡꯈꯣꯝꯕꯅꯤ꯫ ꯂꯥꯏꯕꯤꯅ ꯅꯪꯒꯤ ꯅꯇꯨꯡꯗ ꯂꯣꯟꯅ ꯏꯟꯅꯕ ꯃꯤꯁꯛ ꯈꯪꯈꯤꯕꯗꯒꯤ ꯃꯥꯕꯨ ꯊꯥꯞꯅ ꯄꯨꯔꯒ ꯃꯔꯗꯔ ꯇꯧꯈꯤꯕꯅꯤ꯫ ꯅꯤꯡꯈꯣꯝꯕꯅ ꯅꯪꯕꯨ ꯄꯥꯝꯕꯒꯤ ꯅꯪꯒꯤ ꯑꯦꯕ꯭ꯔꯤ ꯗꯤꯇꯦꯜꯁ ꯂꯧꯕꯒꯤ ꯐꯣꯇꯣ ꯄꯤꯛ ꯆꯣꯟꯅ ꯅꯤꯡꯈꯣꯝꯕꯒꯤ ꯀꯥꯗꯒꯤ ꯐꯪꯕꯁꯨ ꯉꯝꯂꯦ꯫ ꯀꯩꯅꯣ ꯍꯥꯏꯁꯦ? ꯇꯥꯝꯅ, ꯅꯪꯅ ꯎꯔꯗꯤ you will be shocked. ꯍꯧꯖꯤꯛꯇꯤ ꯅꯦ ꯇꯥꯅ ꯂꯩꯔꯣ, ꯅꯤꯡꯈꯣꯝꯕ ꯐꯔꯅꯤ꯫ ꯑꯩꯁꯨ ꯊꯕꯛ ꯃꯌꯥꯝꯁꯤꯗ ꯁꯣꯔ ꯍꯣꯟꯗ꯭ꯔꯦ, ꯀꯣꯟꯅ ꯀꯣꯜ ꯕꯦꯛ ꯇꯧꯔꯛꯀꯦ꯫ ꯍꯥꯏꯔꯒ ꯊꯝꯈ꯭ꯔꯦ꯫ ꯑꯁꯨꯛ ꯐꯕ ꯆꯪꯈꯣꯟꯕꯒꯤ ꯏꯗꯁꯨ ꯐꯠꯇꯕ ꯏ ꯌꯥꯎꯔꯝꯂꯦ꯫ ꯃꯥꯒꯤ ꯑꯦꯕ꯭ꯔꯤ ꯗꯤꯇꯦꯜꯁ ꯑꯃꯗꯤ ꯐꯣꯇꯣ ꯅꯤꯡꯈꯣꯝꯕꯒꯤ ꯀꯥꯗꯒꯤ ꯄꯤꯛ ꯆꯣꯟꯅ ꯐꯪꯂꯦ ꯍꯥꯏꯕꯁꯤꯗꯅꯤ ꯇꯥꯝꯅꯥꯅ ꯃꯁꯥ ꯂꯦꯡꯕ ꯉꯝꯗ ꯐꯝꯗꯨꯅ ꯂꯩꯈꯤꯕꯁꯨ꯫ ꯃꯄꯥꯕꯨ ꯃꯅꯥꯎꯄꯥꯃꯛꯅ ꯁꯣꯛꯍꯟꯕꯅꯤ ꯍꯥꯏꯕ ꯄꯥꯎꯁꯦ ꯆꯪꯈꯣꯟꯕꯅ ꯇꯥꯔꯒ ꯑꯣꯏꯒꯗꯕ ꯐꯤꯕꯝ ꯈꯜꯂꯨꯕꯗ ꯅꯨꯡꯉꯥꯏꯇꯕꯁꯨ ꯐꯥꯎꯏ꯫ ꯐꯅ ꯀꯨꯏꯅ ꯐꯝꯃꯤ ꯃꯆꯤ ꯂꯦꯡꯗ꯫ ꯐꯝꯃꯟꯕꯒꯤ ꯋꯥꯔꯛꯂꯕ ꯀꯥꯟꯗ ꯇꯞꯅ ꯃꯁꯥ ꯏꯔꯨꯝ ꯂꯨꯝꯅ ꯍꯧꯒꯠꯂꯒ ꯍꯣꯁꯄꯤꯇꯥꯜꯗꯒꯤ ꯊꯣꯔꯛꯂꯦ꯫ ꯒꯥꯔꯤꯗ ꯇꯞꯅ ꯀꯥꯈꯠꯂꯛꯂꯦ꯫ "ꯀꯀꯥ, ꯌꯨꯝꯗ ꯑꯣꯏꯅ ꯍꯜꯂꯁꯤ꯫" "ꯏꯕꯨꯡꯉꯣ ꯐꯤꯔꯦꯞꯄꯅ ꯃꯦꯗꯥꯝ ꯐꯣꯟ ꯄꯥꯏꯗꯦ ꯍꯥꯏꯅꯦ꯫" ꯍꯥꯏꯔꯛꯄꯗꯨꯗ ꯐꯣꯟ ꯌꯦꯡꯂꯨꯏ꯫ ꯐꯤꯔꯦꯞꯄꯒꯤ ꯃꯤꯁ ꯀꯣꯜ 12 ꯂꯩꯔꯝꯃꯤ꯫ ꯇꯦꯛꯁꯤ ꯑꯃ ꯐꯥꯎ ꯂꯩꯔꯝꯗ꯭ꯔꯦ꯫ ꯉꯔꯥꯡ ꯑꯍꯤꯡꯒꯤ ꯊꯧꯗꯣꯛꯇꯨꯗꯁꯨ ꯇꯥꯝꯅꯥ ꯐꯤꯔꯦꯞꯄꯅ ꯅꯨꯡꯉꯥꯏꯔꯝꯂꯣꯏ ꯈꯟꯅ ꯋꯥꯔꯤ ꯁꯥꯖꯒꯦ ꯍꯥꯏꯕꯗꯤ ꯈꯜꯂꯝꯕꯅꯤ꯫ ꯃꯊꯪ ꯃꯊꯪ ꯂꯦꯞꯄ ꯅꯥꯏꯗ ꯊꯣꯛꯄ ꯊꯧꯗꯣꯛ ꯃꯌꯥꯝꯁꯤꯗ ꯑꯄꯨꯅꯕ ꯑꯃꯅ ꯋꯥꯈꯜꯗꯣ ꯀꯣꯏꯄꯨ ꯄꯨꯗꯨꯅ ꯆꯠꯈꯤꯕꯅ ꯐꯤꯔꯦꯞꯄ ꯀꯥꯎꯔꯨꯔꯦ꯫ ꯇꯥꯝꯅꯥꯅ ꯀꯣꯜ ꯕꯦꯛ ꯇꯧꯒꯦ ꯇꯧꯕꯒ ꯃꯅꯤꯁꯪꯅ ꯑꯃꯨꯛꯁꯨ, "ꯃꯥꯅ ꯃꯦꯗꯥꯝꯕꯨ ꯄꯨꯔꯛꯅꯕ ꯍꯣꯇꯦꯜ ꯑꯃ ꯑꯦꯗ꯭ꯔꯦꯁ ꯄꯤꯔꯛꯏ꯫ ꯃꯦꯗꯥꯝ ꯆꯠꯀꯗ꯭ꯔꯥ?" ꯃꯅꯤꯁꯪꯒꯤ ꯃꯃꯥꯡꯗ ꯈꯤꯇꯪ ꯏꯀꯥꯏꯔꯛꯀꯦ ꯇꯧꯏ꯫ ꯏꯀꯥꯏꯗꯕ ꯁꯥꯗꯨꯅ ꯃꯥꯏꯊꯣꯡ ꯈꯅꯥꯎ ꯄꯨꯂꯞ ꯁꯦꯝꯂꯒ, "ꯉꯥꯛ ꯍꯥꯏꯖꯤꯜꯂꯝꯃꯁꯦ꯫ ꯃꯉꯣꯟꯗꯩ ꯂꯧꯒꯗꯕ ꯑꯔꯨꯕ ꯐꯥꯏꯜ ꯑꯃꯁꯨ ꯂꯩꯕꯅꯤ꯫ ꯉꯔꯥꯡ ꯀꯥꯎꯗꯅ ꯃꯥꯒꯤ ꯀꯥꯔꯗ ꯍꯥꯞꯈ꯭ꯔꯕ꯫" ꯐꯤꯔꯦꯞꯄꯗꯕꯨ ꯀꯔꯤꯒꯤ ꯑꯔꯨꯕ ꯐꯥꯏꯜ, ꯃꯔꯨꯑꯣꯏꯕ ꯐꯥꯏꯜ ꯂꯧꯔꯨꯒꯦ ꯍꯥꯏꯔꯒ ꯋꯥꯔꯧꯗꯅ ꯈꯝꯕꯟꯕꯩ ꯃꯩ ꯍꯧꯔꯝꯒꯗꯕ ꯊꯃꯣꯏ ꯑꯗꯨꯗ ꯈꯨꯠꯁꯦꯝꯒꯤ ꯅꯣꯡ ꯆꯨꯊꯔꯛꯅꯕ ꯇꯥꯝꯅꯥꯒꯤ ꯀꯦꯃꯤꯀꯦꯜ ꯆꯥꯏꯈꯠꯂꯨꯒꯗꯧꯔꯤꯕꯅꯤ꯫ ꯉꯔꯥꯡ ꯍꯜꯂꯛꯄꯗꯒꯤ ꯋꯥꯔꯤ ꯁꯥꯟꯅꯗ꯭ꯔꯤ, ꯀꯣꯜꯁꯨ ꯄꯥꯏꯔꯨꯗ꯭ꯔꯦ꯫ ꯁꯨꯛꯂꯝꯒꯗꯕ ꯄꯤꯁꯨꯝ ꯃꯃꯤꯠꯇ ꯎꯔꯛꯂꯦ꯫ ꯃꯅꯤꯁꯪꯅꯁꯨ ꯏꯀꯥꯏ ꯊꯤꯒꯟꯕ ꯇꯥꯝꯅꯥꯒꯤ ꯑꯣꯏꯗꯕ ꯁꯣꯏꯗꯅ ꯐꯥꯔꯝꯒꯅꯤ꯫ ꯑꯗꯨꯕꯨ ꯎꯠꯂꯛꯄ ꯕꯦꯕꯥꯔ ꯑꯗꯨꯗ ꯍꯦꯟꯅ ꯑꯗꯨꯝ ꯅꯨꯡꯁꯤꯕꯁꯨ ꯄꯣꯛꯆꯩ꯫ ꯏꯐꯣꯡ ꯐꯣꯡꯅ ꯎꯔꯕ ꯃꯔꯤꯗ ꯑꯣꯏꯗꯕ ꯉꯥꯡꯂꯦ ꯈꯪꯍꯟ ꯈꯪꯍꯟꯅ ꯃꯤꯅꯝꯕꯅꯤ꯫ ꯍꯣꯇꯦꯜ ꯌꯧꯔꯛꯂꯦ꯫ ꯇꯥꯟꯖꯥꯗꯨꯗ ꯐꯤꯔꯦꯞꯄꯒꯤ ꯇꯦꯛꯁ ꯑꯃ ꯄꯥꯏꯁꯤꯜꯂꯛꯏ꯫ "Room number 303꯫" Tax ꯌꯦꯡꯂꯝꯂꯒ ꯃꯅꯤꯁꯪꯗ, "ꯀꯀꯥ, ꯉꯥꯛ ꯆꯪꯉꯨꯁꯤꯔꯥ?" "ꯃꯦꯗꯥꯝ, ꯑꯩ ꯁꯤꯗ ꯁꯨꯝ ꯉꯥꯏꯖꯔꯝꯃꯒꯦ꯫" ꯍꯥꯏꯔꯛꯄꯗꯨꯗ ꯇꯥꯝꯅꯥꯁꯨ ꯍꯣꯇꯦꯜ ꯃꯅꯨꯡ ꯆꯪꯉꯛꯂꯦ꯫ ꯐꯤꯔꯦꯞꯄꯅ ꯊꯥꯔꯛꯄ ꯔꯨꯝ ꯅꯝꯕꯔꯗꯨ ꯇꯝꯅ ꯂꯥꯛꯂꯦ꯫ ꯔꯨꯝꯗꯨꯒꯤ ꯂꯣꯛꯇꯣ ꯃꯈꯨꯠꯅ ꯍꯥꯡꯂ ꯆꯪꯉꯛꯄꯒ ꯐꯤꯔꯦꯞꯄ ꯃꯥꯒꯤ ꯃꯤꯠꯃꯥꯡꯗ ꯅꯛꯅ ꯂꯦꯞꯄꯝꯃꯤ꯫ ꯃꯤꯀꯨꯞ ꯑꯃꯅꯤ ꯃꯤꯠ ꯆꯥꯟꯅꯔꯝꯂꯕ ꯇꯨꯡꯗ ꯃꯈꯨꯠ ꯄꯥꯏꯗꯨꯅ ꯇꯞꯅ ꯃꯅꯨꯡ ꯆꯪꯁꯤꯜꯂꯛꯂꯒ ꯃꯊꯥꯅꯨꯡꯗ ꯄꯨꯁꯤꯟꯕꯤꯈꯤ꯫ ꯋꯥꯈꯜ ꯃꯌꯥꯝꯅ ꯀꯣꯛ ꯆꯤꯛꯂꯕ, ꯍꯝ ꯍꯝ ꯂꯥꯛꯂꯕ ꯇꯥꯝꯅꯥꯕꯨ ꯃꯤꯀꯨꯞ ꯑꯃꯅꯤ ꯊꯦꯝꯖꯤꯟꯕꯤꯕ ꯑꯣꯏꯅ ꯊꯝꯕꯤꯈꯤ꯫ ꯁꯪꯁꯥꯔꯒꯤ ꯑꯋꯥꯕ ꯄꯨꯝꯅꯃꯛ ꯃꯤꯀꯨꯞ ꯈꯔ ꯊꯥꯗꯣꯛꯂꯣ, ꯏꯊꯥꯅꯨꯡꯁꯤꯗ ꯄꯦꯟꯅ ꯄꯣꯊꯥꯖꯔꯣ ꯍꯥꯏꯈꯤ ꯃꯥꯜꯂꯦ ꯂꯣꯟꯊꯣꯛꯇꯕ ꯊꯃꯣꯏꯒꯤ ꯃꯄꯥꯎꯅ꯫ ꯇꯥꯝꯅꯥꯁꯨ ꯁꯣꯔ ꯍꯣꯟꯗꯣꯛꯂꯒ ꯐꯤꯔꯦꯞꯄꯒꯤ ꯅꯪꯒꯟꯗ ꯇꯞꯅ ꯃꯈꯨꯠꯇꯨꯅ ꯄꯥꯏꯔꯛꯂꯦ꯫ ꯀꯣꯞꯂꯝꯅ ꯁꯣꯛꯆꯈꯤ꯫ ꯃꯃꯤꯠ ꯑꯅꯤꯃꯛꯁꯨ ꯇꯞꯅ ꯎꯏꯁꯤꯜꯂꯒ ꯐꯤꯔꯦꯞꯄꯅ ꯍꯥꯞꯄꯤꯔꯛꯄ ꯏꯅꯔꯖꯤ ꯆꯨꯞꯁꯤꯟꯈꯤ ꯃꯥꯜꯂꯦ꯫ ꯇꯞꯅ ꯐꯤꯔꯦꯞꯄꯁꯨ ꯇꯥꯝꯅꯥꯒꯤ ꯃꯀꯣꯛꯇꯨꯗ ꯅꯥꯟꯊꯕꯤ꯫ "ꯇꯥꯝꯅꯥ꯫" ꯈꯨꯝꯗꯦ꯫ ꯑꯃꯨꯛꯁꯨ ꯇꯞꯅ, "ꯇꯥꯝꯅꯥ꯫" ꯑꯗꯨꯁꯨ ꯈꯨꯝꯗꯦ꯫ ꯇꯞꯂꯞꯅ ꯍꯥꯏꯈꯤ, "ꯌꯥꯝ ꯋꯥꯔꯒꯗꯤ ꯑꯩꯒ ꯆꯠꯈ꯭ꯔꯁꯤꯔꯥ? ꯑꯍꯤꯡ ꯅꯨꯡꯊꯤꯜ ꯈꯥꯏꯗ ꯅꯪꯕꯨ ꯃꯤꯀꯨꯞ ꯈꯨꯗꯤꯡ ꯑꯩꯅ ꯁꯦꯟꯅꯅꯕ꯫" ꯇꯥꯝꯅ ꯃꯃꯤꯠ ꯎꯏꯁꯤꯟ ꯎꯏꯁꯤꯟꯅ, "ꯌꯥꯗ꯭ꯔꯤ, ꯈꯥꯡꯈꯤꯒꯦ꯫ ꯃꯇꯝ ꯈꯔꯗꯤ ꯈꯥꯡꯗꯕꯁꯨ ꯌꯥꯗ꯭ꯔꯤ꯫" ꯐꯤꯔꯦꯞꯄ ꯃꯈꯥ ꯇꯥꯔꯛꯈꯤꯗ꯭ꯔꯦ, ꯇꯨꯃꯤꯟꯅ ꯇꯥꯝꯅꯕꯨ ꯊꯦꯝꯖꯤꯟꯕꯤ꯫ ꯍꯣꯇꯦꯜ ꯔꯨꯝ ꯑꯃꯗ ꯎꯅꯁꯤ ꯍꯥꯏꯅ ꯀꯧꯕ, ꯑꯃꯅ ꯅꯠꯇ ꯅꯠꯇꯕ ꯆꯠꯊꯅꯕꯁꯨ ꯑꯣꯏꯈꯤꯗꯦ꯫ ꯇꯥꯝꯅꯥꯒꯤ ꯃꯩꯅ ꯆꯥꯛꯂꯤꯕ ꯀꯣꯛ ꯃꯁꯥ ꯄꯨꯝꯅꯃꯛ ꯏꯪꯍꯟꯅꯤꯡꯂꯨꯔꯦ ꯐꯤꯔꯦꯞꯄ ꯃꯥꯅ꯫ ꯏꯆꯝ ꯆꯝꯕ ꯀꯦꯐꯦ ꯑꯃꯗ ꯐꯝꯃꯤꯟꯅꯔꯒ ꯊꯦꯝꯖꯤꯟꯕꯤꯕꯁꯨ ꯐꯖꯔꯣꯏ꯫ ꯃꯐꯝ ꯂꯩꯇꯕꯅ ꯃꯐꯝꯁꯤ ꯃꯥꯅ ꯈꯟꯈꯤꯕꯅꯤ꯫ ꯃꯤꯀꯨꯞ ꯑꯃꯅꯤ ꯃꯊꯥꯅꯨꯡꯁꯤꯗ ꯄꯣꯊꯥꯍꯜꯂꯕ ꯇꯨꯡ ꯄꯥꯝꯕꯣꯝꯗꯨꯗ ꯑꯅꯤꯔꯛ ꯄꯥꯏꯔꯒ ꯂꯧꯊꯣꯛꯄꯤ꯫ "ꯉꯁꯤꯒꯤ ꯀꯩꯝ ꯆꯥꯗ꯭ꯔꯤ ꯅꯠꯇ꯭ꯔꯥ?" ꯄꯤꯁꯨꯝ ꯁꯝꯖꯤꯟꯅꯔꯒ ꯅꯨꯡꯁꯤꯅ ꯆꯩꯈꯤ꯫ ꯇꯥꯝꯅꯥ ꯆꯤꯝꯕꯥꯜꯁꯨ ꯈꯤꯇꯪ ꯀꯪꯁꯤꯜꯂꯦ, ꯅꯣꯛꯐꯦꯠꯅ ꯍꯥꯏꯈꯤ, "ꯑꯩꯈꯣꯏ ꯔꯤꯄꯣꯔꯇꯔꯅ ꯍꯥꯏꯔꯛꯏꯔꯥ ꯑꯦꯕ꯭ꯔꯤ ꯗꯤꯇꯦꯜꯁ ꯅꯪꯉꯣꯟꯗ ꯁꯨꯝ ꯇꯝꯃ ꯂꯩꯔꯤꯁꯦ? ꯃꯥ ꯂꯥꯏꯔꯤꯛꯇꯒꯤ ꯐꯣꯟꯗꯅ ꯍꯦꯟꯅ ꯃꯇꯝ ꯄꯤꯔꯦ ꯍꯥꯏꯕꯅꯤ꯫ ꯐꯤꯕꯝꯁꯦ ꯅꯁꯥꯅ ꯎꯖꯗ꯭ꯔꯣ? ꯌꯦꯡꯍꯩꯗ꯭ꯔꯦ꯫ ꯑꯩꯒ ꯄꯥꯎ ꯐꯥꯎꯅꯔꯨꯗꯕꯒꯤ ꯇꯨꯝꯗꯕ ꯑꯍꯤꯡ ꯀꯌꯥꯝ ꯌꯥꯝꯃꯦ꯫ ꯉꯔꯥꯡꯁꯨ ꯇꯨꯝꯃꯝꯃꯣꯏ꯫ ꯆꯔꯤ ꯆꯗꯠꯅꯕ ꯁꯕꯥꯟꯗꯨꯗꯗꯤ ꯈꯪꯕ ꯇꯥꯕꯅꯤ꯫ ꯑꯉꯥꯡꯗꯨ ꯇꯥꯏꯅꯗꯣ ꯁꯔꯨꯛ ꯕꯥꯠꯔꯨꯝ ꯆꯪꯉꯒ ꯃꯤꯡꯁꯦꯜ ꯌꯦꯡꯉꯨꯒꯦꯔꯥ?" ꯇꯥꯝꯅꯥ ꯈꯨꯝꯈꯤꯗ꯭ꯔꯦ꯫ ꯐꯤꯔꯦꯞꯄ ꯇꯥꯝꯅꯥꯒꯤ ꯃꯈꯨꯠ ꯁꯝꯂꯒ ꯔꯨꯝ ꯃꯅꯨꯡꯗ ꯄꯨꯁꯤꯜꯂꯛꯏ꯫ ꯁꯣꯐꯥꯗꯨꯗ ꯐꯝꯍꯜꯂꯤ꯫ ꯆꯥꯅꯕ ꯇꯦꯕꯜ ꯃꯊꯛꯇ ꯊꯝꯂꯤꯁꯤꯡꯗꯣ ꯃꯈꯨꯝ ꯍꯥꯡꯗꯣꯔꯛꯄꯗ, "ꯀꯩꯅꯣ? ꯁꯤꯗ ꯀꯨꯏꯅ ꯐꯝꯗꯣꯛꯑꯒ ꯂꯩꯕ ꯌꯥꯔꯣꯏ꯫ ꯀꯀꯥꯁꯨ ꯃꯄꯥꯟꯗ ꯉꯥꯏꯍꯧꯔꯤ꯫ ꯅꯤꯉꯣꯜꯁꯨ ꯌꯨꯝꯗ ꯃꯇꯣꯝꯇ ꯆꯥꯕ ꯅꯨꯡꯉꯥꯏꯔꯣꯏ꯫ ꯑꯩꯉꯣꯟꯗ ꯍꯥꯟꯅ ꯍꯪꯉꯝꯃꯨ ꯌꯥꯗ꯭ꯔꯣ?" ꯐꯤꯔꯦꯞꯄ ꯍꯟꯗꯛꯃꯨꯛꯁꯨ ꯄꯤꯁꯨꯝ ꯁꯨꯛꯂꯒ, "ꯀꯀꯥꯁꯨ ꯑꯩꯅ ꯅꯪ ꯊꯤꯜꯂꯛꯑꯒꯦꯅ ꯆꯠꯍꯟꯈ꯭ꯔꯦ꯫ ꯅꯤꯉꯣꯜꯒꯤꯗꯤ ꯍꯣꯔꯦꯟ ꯉꯥꯏꯍꯥꯛ ꯆꯥꯛꯈꯣꯝ ꯑꯃ ꯆꯥꯃꯤꯟꯅꯔꯣ ꯅꯪꯒ꯫ ꯌꯥꯝ ꯀꯟꯕ ꯁꯥꯕ꯭ꯔꯥ ꯍꯥꯏꯕꯕꯨ ꯂꯝꯕꯤ ꯂꯝꯈꯥꯡꯗ ꯋꯥꯟꯊꯔꯛꯀꯦꯔꯥ? ꯋꯥꯟꯊꯕ ꯊꯧꯅꯥ ꯐꯕꯤ꯫ ꯅꯠꯇ꯭ꯔꯒꯅ ꯐꯥꯔꯁ ꯒꯤꯐꯇꯣ ꯀꯥꯎꯕ ꯉꯝꯗꯗꯅ ꯑꯃꯨꯛꯀ ꯄꯥꯝꯃꯛꯏꯔꯥ?" ꯏꯔꯥꯡ ꯄꯨꯗꯨꯅ ꯍꯥꯏꯔꯛꯄ ꯅꯠꯇꯦ, ꯃꯁꯥꯒꯤ ꯋꯥꯕ ꯁꯪꯗꯕꯤ ꯑꯗꯨꯒꯤ ꯀꯥ ꯍꯦꯟꯅ ꯋꯥꯖꯗꯨꯅ ꯏꯁꯧ ꯑꯣꯏꯅ ꯑꯣꯟꯊꯈꯤꯕꯅꯤ꯫ "ꯉꯔꯥꯡꯁꯨ ꯆꯥꯛ ꯆꯥꯗꯦ, ꯑꯌꯨꯛꯁꯨ ꯆꯥꯗꯦ ꯇꯥꯝꯅ꯫ ꯃꯤꯒꯤ ꯋꯥꯔꯤꯉꯩꯗ ꯅꯪ ꯅꯁꯥꯒꯤ ꯈꯟꯕ ꯈꯔ ꯇꯝꯃꯨ꯫" ꯁꯤ ꯍꯥꯏꯔꯒ ꯃꯁꯥꯒꯤ ꯄꯣꯀꯦꯠꯇꯒꯤ ꯔꯨꯃꯥꯜ ꯂꯧꯊꯣꯛꯈ꯭ꯔꯦ꯫ ꯇꯥꯝꯅꯥꯒꯤ ꯅꯥꯔꯨꯝꯗ ꯀꯥꯡꯈꯠꯂꯤꯕ ꯍꯨꯃꯥꯡ ꯃꯔꯤꯛ ꯈꯔ ꯐꯤꯔꯦꯞꯄꯅ ꯅꯛꯁꯤꯜꯂꯛꯂꯒ ꯇꯞ ꯇꯞ ꯅꯞꯊꯣꯛꯏ꯫ ꯇꯥꯝꯅꯥꯒꯤ ꯍꯨꯃꯥꯡ ꯃꯔꯤꯛ ꯑꯃꯗ ꯄꯪꯁꯣꯛꯇ ꯆꯣꯛꯊꯕ ꯍꯛꯆꯥꯡꯅꯤ꯫ ꯇꯥꯝꯅꯥ ꯔꯣꯅꯥꯒꯤ ꯂꯨꯝꯅ ꯄꯥꯡꯂꯛꯄ ꯃꯃꯤꯠꯇ ꯂꯩꯇꯥꯐꯝ ꯈꯪꯗ꯭ꯔꯕ ꯋꯥꯈꯜꯅꯤ꯫ ꯆꯣꯛꯊꯔꯕ ꯍꯛꯆꯥꯡꯗ ꯅꯨꯡꯁꯥ ꯁꯣꯔ ꯍꯣꯜꯂꯤꯕ ꯐꯤꯔꯦꯞꯄꯅꯤ꯫ ꯇꯥꯝꯅꯥꯒꯤ ꯑꯋꯥꯕ ꯈꯣꯟꯖꯦꯜꯗ ꯆꯥꯅꯤꯡ ꯊꯛꯅꯤꯡꯕ ꯃꯥꯡꯂꯤꯕꯅꯤ꯫ ꯉꯔꯥꯡ ꯑꯍꯤꯡ ꯆꯨꯞꯄ ꯑꯃꯁꯨ ꯇꯨꯝꯊꯈꯤꯗ꯭ꯔꯦ꯫ ꯈꯝꯕꯟꯕꯒ ꯃꯊꯥꯒ ꯀꯩꯒ ꯄꯨꯂꯞ ꯄꯥꯁꯤꯟꯅꯈꯤ꯫ ꯑꯌꯨꯛꯅ ꯑꯃꯨꯛ ꯆꯥꯛ ꯆꯥꯈꯤꯗꯅ ꯌꯨꯝꯗꯒꯤ ꯆꯠꯈꯤ ꯄꯥꯎ ꯐꯪꯂꯛꯄꯗ ꯐꯤꯔꯦꯞꯄ ꯀꯥ ꯍꯦꯟꯅ ꯋꯥꯈꯤ꯫ "ꯈꯦꯔꯁꯦ ꯌꯥꯝ ꯊꯨꯝꯗꯦ ꯍꯥꯏꯕꯅꯤ꯫ ꯁꯤ ꯈꯔ ꯆꯥꯁꯤꯜꯂꯨ꯫ ꯆꯥꯛꯇꯤ ꯆꯥꯅꯤꯡꯉꯔꯣꯏ ꯍꯥꯏꯗꯨꯅ ꯑꯇꯣꯞꯄ ꯆꯥꯅꯕ ꯑꯣꯔꯗꯔ ꯇꯧꯕꯅꯤ꯫" ꯇꯥꯝꯅꯥ ꯇꯞꯂꯤ ꯇꯞꯂꯤ ꯈꯤꯔ ꯍꯥꯞꯄ ꯕꯣꯜ ꯃꯆꯥꯗꯨꯗ ꯃꯈꯨꯠ ꯅꯥꯝꯃꯅ ꯇꯞꯅ ꯄꯥꯏꯈꯠꯈ꯭ꯔꯦ꯫ ꯁ꯭ꯄꯨꯟ ꯃꯆꯥꯗꯨꯅ ꯀꯣꯠꯂꯒ ꯆꯥꯈꯤꯕ ꯎꯔꯒ ꯃꯩꯁꯥ ꯃꯔꯛꯇ ꯂꯦꯞꯂꯝꯕ ꯐꯤꯔꯦꯞꯄꯁꯨ ꯅꯥꯃꯤꯕ ꯅꯨꯡꯁꯤꯠꯅ ꯍꯛꯆꯥꯡꯗ ꯇꯥꯡꯂꯤꯕ ꯐꯤꯖꯣꯜ ꯃꯅꯨꯡ ꯐꯥꯎꯖꯤꯜꯂꯛꯇꯨꯅ ꯁꯤꯠꯆꯤꯜꯂꯛꯄꯒ ꯄꯥꯡꯈꯛ ꯑꯣꯏꯈ꯭ꯔꯦ꯫ ꯐꯤꯔꯦꯞꯄ ꯃꯣꯃꯣꯟꯅꯔꯒ ꯁꯣꯜꯂꯛꯏ꯫ "ꯑꯦꯁꯤꯁꯦ ꯉꯁꯥꯏꯗꯤ ꯊꯥꯔꯁꯨ ꯍꯧꯖꯤꯛꯇꯪ ꯍꯛꯆꯥꯡ ꯌꯧꯔꯛꯏ" ꯍꯥꯏꯔꯒ ꯔꯥꯁꯤ ꯂꯩꯅ ꯅꯣꯛꯐꯦꯠ ꯇꯧꯈꯤꯕ ꯈꯪꯖꯗꯕ ꯇꯥꯝꯅꯥꯗꯤ ꯁꯗꯤꯡ ꯑꯃꯗ ꯂꯩꯈꯤ꯫ ꯐꯤꯔꯦꯞꯄ ꯃꯃꯤꯠ ꯀꯨꯞꯇ ꯇꯥꯝꯅꯥꯗ ꯌꯦꯡꯂꯒ ꯂꯩꯈꯤ꯫ ꯉꯔꯥꯡ ꯃꯥꯅ ꯑꯦꯔꯣꯟꯒꯤ ꯃꯅꯥꯛꯇꯒꯤ ꯍꯜꯂꯛꯄꯒꯤ ꯋꯥꯔꯤꯁꯨ ꯅꯤꯡꯁꯤꯡꯂꯛꯏ꯫ ꯑꯦꯔꯣꯟꯒꯤ ꯌꯨꯝꯗ ꯃꯥ ꯆꯪꯉꯝꯗꯦ꯫ ꯊꯣꯡꯒꯥꯜꯗꯅꯤ ꯑꯦꯔꯣꯟꯅ ꯁꯦꯟꯋꯤꯆꯀ ꯆꯥꯒ ꯄꯨꯊꯣꯔꯛꯄ꯫ ꯍꯥꯊꯨ ꯍꯥꯊꯨ ꯆꯥꯔꯒ ꯀꯞꯇꯨ ꯑꯦꯔꯣꯟꯗ ꯄꯤꯁꯤꯜꯂꯝꯃꯒ ꯍꯜꯂꯛꯈꯤꯕꯅꯤ꯫ ꯇꯥꯝꯅꯥꯅ ꯅꯥꯏꯇꯣꯝ ꯂꯩꯍꯧꯋꯤ ꯈꯟꯕꯅ ꯃꯥꯁꯨ ꯂꯩꯈꯤꯗ꯭ꯔ ꯃꯥꯜꯂꯦ꯫ ꯒꯦꯠꯇ ꯒꯥꯔꯤ ꯈꯥꯝꯂꯒ ꯀꯨꯝꯊꯔꯛꯂꯦ꯫ ꯃꯊꯛ ꯀꯥꯈꯠꯂꯛꯄꯗ ꯁꯔꯃꯅ ꯇꯥꯝꯅꯥꯅ ꯂꯩꯍꯧꯕ ꯔꯨꯝꯒꯤ ꯊꯣꯡ ꯃꯄꯥꯟꯗ ꯂꯣꯛ ꯇꯧꯁꯤꯟꯈꯤ꯫ ꯐꯤꯔꯦꯞꯄ ꯃꯃꯤꯠ ꯃꯅꯥ ꯌꯨꯡꯈꯠꯂꯒ ꯈꯣꯟꯖꯦꯜ ꯉꯥꯡꯂꯞ, "ꯀꯩꯅꯣ ꯇꯧꯔꯤꯗꯣ?" ꯍꯥꯏꯔꯒ ꯁꯛꯐꯝ ꯍꯣꯡꯂꯒ ꯄꯥꯏꯁꯤꯜꯂꯛꯇꯨꯅ ꯁꯔꯃꯒꯤ ꯃꯃꯥꯏꯗꯨꯗ ꯀꯤꯟꯅ ꯕꯣꯞ ꯍꯦꯛꯇ ꯊꯤꯟꯖꯤꯜꯂꯝꯃꯒ ꯊꯣꯡꯗꯨ ꯁꯥꯐꯨ ꯑꯃꯗ ꯈꯪꯍꯥꯡ ꯍꯥꯡꯂꯛꯄꯅꯤ꯫ ꯁꯥꯎꯅꯤꯡꯕꯅ ꯁꯥ ꯂꯥꯟ ꯁꯥꯅꯤꯡꯈꯤ꯫ ꯏꯃꯨꯡꯁꯤꯒꯤ ꯊꯣꯛꯏꯕ ꯊꯧꯗꯣꯛꯁꯤꯗ ꯇꯨꯃꯤꯟꯅ ꯋꯥ ꯂꯥꯟ ꯑꯃꯠꯇ ꯉꯥꯡꯂꯝꯗ ꯇꯥꯝꯅꯥꯒꯤ ꯃꯈꯨꯠ ꯁꯝꯂꯒ ꯄꯨꯊꯣꯔꯛꯈꯤꯕꯅꯤ꯫ ꯇꯍꯥ ꯇꯍꯥ ꯀꯥꯔ ꯊꯣꯡ ꯍꯥꯡꯂꯒ ꯇꯥꯝꯅꯥꯕꯨ ꯀꯥꯈꯠꯍꯜꯂꯤ꯫ ꯐꯤꯔꯦꯞꯄꯁꯨ ꯀꯣꯏꯊꯣꯛꯇꯨꯅ ꯂꯥꯛꯂꯒ ꯀꯥꯈꯠꯂꯛꯂꯦ꯫ ꯁꯥꯎꯔꯞ ꯇꯧꯅ ꯒꯥꯔꯤ ꯊꯧꯔꯝꯗꯥꯏ ꯇꯥꯝꯅꯥꯗ ꯍꯥꯏꯐꯦꯠ ꯌꯦꯡꯂꯨꯕꯅꯤ꯫ ꯇꯨꯈꯣꯡ ꯄꯧꯅ ꯃꯈꯨꯠ ꯑꯅꯤꯃꯛꯁꯨ ꯇꯝꯄꯥꯛꯇ ꯊꯝꯂꯒ ꯈꯨꯇꯨꯝ ꯄꯛꯅ ꯇꯥꯁꯤꯟꯗꯨꯅ ꯃꯁꯥ ꯅꯤꯛꯄ ꯐꯥꯊꯔꯝꯃꯤ꯫ ꯐꯤꯔꯦꯞꯄ ꯇꯥꯝꯅꯥꯒꯤ ꯇꯝꯄꯥꯛꯇ ꯊꯝꯂꯤꯕ ꯃꯈꯨꯠꯇꯨꯗ ꯃꯥꯒꯤ ꯃꯈꯨꯠ ꯑꯣꯏꯅ ꯇꯞꯅ ꯄꯥꯏꯁꯤꯜꯂꯛꯇꯨꯅ, "ꯇꯥꯝꯅꯥ, ꯑꯩ ꯂꯩꯁꯤꯗꯤ꯫" ꯃꯤꯀꯨꯞꯇꯨꯗ ꯇꯥꯝꯅꯥꯅ ꯅꯤꯛꯈꯤꯕꯁꯦ ꯆꯪꯈꯣꯟꯕꯒꯤ ꯏꯃꯨꯡ ꯃꯅꯨꯡꯒꯤ ꯊꯧꯑꯣꯡꯗꯨꯅꯔꯥ, ꯅꯠꯇ꯭ꯔꯒ ꯇꯥꯝꯅꯥꯅ ꯍꯥꯏꯗꯣꯛꯇꯕ ꯃꯁꯥꯗ ꯈꯧꯇꯛꯅꯈꯤꯕ ꯊꯧꯗꯣꯛ ꯑꯃ ꯂꯩꯕ꯭ꯔꯥ ꯍꯥꯏꯅ ꯐꯤꯔꯦꯞꯄ ꯁꯛꯐꯝ ꯍꯟꯖꯤꯜꯂꯒ ꯇꯥꯝꯅꯥꯗ ꯀꯨꯞꯊꯅ ꯌꯦꯡꯈꯤ ꯃꯥꯜꯂꯦ꯫ ꯅꯠꯇ꯭ꯔꯒꯅ ꯑꯃꯨꯛꯁꯨ ꯅꯤꯡꯈꯣꯝꯕꯅ ꯃꯥꯕꯨ ꯀꯤꯗꯅꯦꯞ ꯇꯧꯈꯤꯕ ꯑꯁꯤꯒꯤ ꯑꯀꯤꯕꯒꯤ ꯁꯃꯤꯜꯂꯥ? ꯐꯤꯔꯦꯞꯄ ꯆꯤꯝꯕꯥꯜ ꯀꯥꯡꯂꯛꯇ꯭ꯔꯦ꯫ ꯀꯩꯒꯨꯝꯕꯤ ꯑꯃꯒꯤ ꯑꯀꯤꯕꯒꯤ ꯁꯃꯤꯜ ꯇꯥꯝꯅꯥꯒꯤ ꯃꯁꯥꯗꯗꯤ ꯂꯣꯏꯅꯔꯦ꯫ ꯂꯣꯏꯅꯔꯤꯕ ꯁꯃꯤꯜ ꯑꯁꯦ ꯑꯔꯣꯠꯄꯅꯤ, ꯑꯀꯤ ꯑꯈꯪꯅꯤ꯫ ꯀꯔꯤ ꯁꯃꯤꯜ ꯑꯣꯏꯔꯤꯕ? ꯅꯨꯃꯤꯠ ꯃꯁꯤꯡ ꯌꯥꯝꯃꯛꯂꯦ, ꯇꯥꯝꯅꯥꯅ ꯆꯥꯔꯝ ꯊꯛꯂꯝ ꯈꯪꯉꯛꯇꯕ꯫ ꯃꯕꯨꯡ ꯃꯅꯝꯃ ꯑꯅꯤꯒꯤ ꯃꯐꯝꯗ ꯊꯃꯣꯏꯒꯤ ꯃꯁꯛ ꯏꯁꯦꯡ ꯁꯦꯡꯅ ꯈꯪꯍꯜꯂꯨꯕ ꯃꯤꯀꯨꯞꯇꯒꯤ ꯍꯧꯔꯦ ꯃꯥꯅ ꯍꯦꯟꯅꯁꯨ ꯋꯥꯈꯜ ꯈꯟꯈꯤꯕ꯫ ꯃꯥꯒꯤ ꯋꯥꯍꯩꯁꯤꯡꯅ ꯑꯅꯤꯃꯛꯀꯤ ꯅꯤꯡꯕꯗꯤ ꯀꯥꯏꯈ꯭ꯔꯦ꯫ ꯑꯅꯝꯁꯨ ꯀꯟꯁꯤꯜꯂꯛꯇꯨꯅ ꯃꯥꯅ ꯄꯥꯝꯗ꯭ꯔꯦ ꯍꯥꯏꯕ, ꯂꯧꯅꯤꯡꯗ꯭ꯔꯕ ꯐꯤꯔꯦꯞꯇ ꯂꯧꯗꯕ ꯌꯥꯔꯣꯏ ꯍꯥꯏꯔꯝꯗ ꯆꯠꯈꯤꯕꯁꯤꯅ ꯍꯦꯟꯅ ꯋꯥꯈꯜꯗꯣ ꯄꯣꯊꯥꯐꯝ ꯈꯪꯍꯟꯕꯤꯔꯝꯗ꯭ꯔꯦ꯫ ꯁꯤꯗꯁꯨ ꯅꯠꯇꯅ ꯐꯤꯔꯦꯞꯄꯅ ꯁꯣꯛꯇꯨꯅ ꯂꯩꯈ꯭ꯔꯒ ꯃꯥꯒ ꯎꯅꯕ ꯐꯪꯈꯤꯗꯕ ꯃꯤꯀꯨꯞꯁꯤꯡ ꯄꯣꯊꯥꯐꯝ ꯂꯩꯈꯤꯗꯦ꯫ ꯄꯣꯊꯥꯐꯝ ꯊꯤꯕꯗꯁꯨ ꯆꯣꯛꯊꯈꯤ ꯃꯥꯜꯂꯦ꯫ ꯆꯈꯥꯎꯗ ꯆꯥꯛ ꯌꯣꯠꯁꯤꯟꯅꯕ ꯍꯣꯠꯅꯕꯗ ꯅꯨꯡ ꯌꯣꯠꯄꯒ ꯆꯞ ꯃꯥꯟꯅꯈꯤ, ꯏꯐꯨꯟ ꯐꯨꯟꯈꯤ꯫ ꯉꯔꯥꯡ ꯑꯍꯤꯡꯁꯤꯃꯁꯨ ꯀꯥ ꯍꯦꯟꯅ ꯃꯀꯣꯛ ꯁꯤꯖꯤꯟꯅꯈ꯭ꯔꯦ꯫ ꯃꯇꯝ ꯀꯨꯏꯅꯗꯒꯤ ꯅꯩꯗꯨꯅ ꯊꯤꯔꯛꯄ ꯑꯆꯨꯝꯕ ꯑꯃ ꯑꯣꯠꯈꯥꯏꯗꯨꯅ ꯄꯨꯈꯠꯂꯛꯄꯗ ꯆꯦꯟꯅꯔꯝꯂꯤꯕ ꯄꯨꯝꯅꯃꯛ ꯃꯤꯇꯣꯞ ꯑꯃꯠꯇꯁꯨ ꯌꯥꯎꯔꯝꯗꯕ꯫ ꯑꯃꯅ ꯃꯃꯥ ꯄꯨꯟꯕ ꯃꯧꯄ꯭ꯋꯥ, ꯑꯃꯅ ꯆꯪꯈꯣꯟꯕꯒꯤ ꯃꯅꯥꯎꯄꯥ꯫ ꯃꯥꯅ ꯐꯠꯂꯝꯗꯧ ꯃꯥꯟꯗꯕꯗꯤ ꯃꯨꯛꯇꯥꯁꯅꯥꯅꯤ꯫ ꯑꯄꯥꯝ ꯅꯨꯡꯁꯤꯒꯤ ꯃꯤꯡꯗ ꯕ꯭ꯂꯦꯛꯃꯦꯜ꯫ ꯈꯜꯂꯨꯕꯅ ꯑꯆꯧ ꯑꯆꯧꯕ ꯀꯦꯁ ꯀꯌꯥꯒꯤ ꯌꯦꯛꯅꯕ꯭ꯔꯥ? ꯑꯣꯏꯔꯝꯕꯅ ꯄꯔꯁꯅꯦꯜ ꯃꯔꯝꯒꯤ꯫ ꯑꯣꯟꯊꯣꯛꯅꯁꯨ ꯇꯥꯏꯑꯣꯟꯅꯔꯝꯈꯤꯕꯅꯤ꯫ ꯆꯈꯥꯎꯗ ꯈꯦꯔ ꯈꯔ ꯇꯥꯍꯟꯈ꯭ꯔꯕ ꯃꯇꯨꯡ, ꯕꯣꯜ ꯑꯍꯥꯡꯕ ꯃꯆꯥꯗꯣ ꯇꯞꯅ ꯇꯦꯕꯜ ꯅꯥꯀꯟ ꯑꯃꯗ ꯊꯝꯈ꯭ꯔꯦ꯫ ꯐꯤꯔꯦꯞꯄꯅ ꯁꯤꯡꯂꯝꯂꯕ ꯆꯥꯅ ꯊꯛꯅꯕ ꯈꯔꯁꯤꯗ ꯀꯝꯕ ꯆꯥꯁꯤꯟꯁꯤꯒꯦ, ꯀꯩ ꯆꯥꯅꯤꯡꯕ ꯌꯥꯎꯏ? ꯋꯥꯈꯜꯅ ꯊꯤꯔꯤ꯫ ꯀꯤꯝꯕꯥꯞ, ꯃꯤꯛꯁ ꯐ꯭ꯔꯨꯠꯁ, ꯔꯥꯃꯦꯟ, ꯑꯇꯣꯞꯄ ꯈꯔꯁꯨ꯫ ꯆꯣꯞꯁ꯭ꯇꯤꯛ ꯁꯤꯖꯤꯟꯅꯔꯒ ꯀꯤꯝꯕꯥꯞꯇꯣ ꯑꯃ ꯂꯧꯈꯠꯇꯨꯅ ꯆꯥꯏ꯫ ꯑꯄꯤꯛꯄ ꯈꯌꯥꯠꯇꯨꯗ ꯆꯟꯗ ꯃꯈꯨꯠ ꯑꯣꯏꯅ ꯆꯤꯝꯕꯥꯜ ꯈꯨꯝꯃꯒ ꯁꯥꯏꯔꯤ꯫ ꯚꯦꯖꯤꯇꯦꯕꯜ ꯁꯨꯞꯇꯨꯁꯨ ꯁ꯭ꯄꯨꯟ ꯁꯤꯖꯤꯟꯅꯔꯒ ꯈꯔ ꯊꯛꯆꯤꯟꯈ꯭ꯔꯦ꯫ ꯃꯥꯅ ꯆꯥꯔꯤ ꯊꯛꯂꯤ, ꯀꯌꯥꯝ ꯆꯥꯁꯤꯟꯈꯤ, ꯀꯌꯥꯝ ꯆꯥꯈꯤꯗ꯭ꯔꯦ ꯍꯥꯏꯁꯤꯗꯤ ꯐꯤꯔꯦꯞꯄ ꯅꯠꯇꯅ ꯀꯅꯥꯅꯁꯨ ꯀꯨꯞꯅ ꯁꯦꯟꯅꯕꯤꯈꯤꯗ꯭ꯔꯤ꯫ ꯆꯪꯈꯣꯟꯕ ꯑꯣꯏꯔꯝꯃꯣ, ꯇꯥꯝꯅꯥꯅ ꯅꯤꯉꯣꯜ ꯃꯇꯣꯝꯇ ꯌꯨꯝꯗ ꯅꯨꯃꯤꯗꯥꯡ ꯆꯥꯛ ꯆꯥꯕ ꯅꯨꯡꯉꯥꯏꯔꯣꯏ ꯍꯥꯏꯔꯨꯕꯗ ꯃꯈꯥ ꯇꯥꯗ ꯇꯨꯃꯤꯟ ꯂꯩꯁꯤꯟꯈꯤꯅꯤ꯫ ꯐꯤꯔꯦꯞꯄꯅꯗꯤ ꯇꯥꯝꯅꯥꯒꯤ ꯆꯈꯥꯎ ꯍꯥꯡꯂꯤ ꯈꯪꯅ ꯅꯝꯗꯨꯅ ꯄꯤꯖꯅꯕ ꯍꯣꯠꯅꯩ꯫ ꯅꯤꯉꯣꯜ ꯄꯨꯁꯤꯜꯂꯛꯄꯗꯁꯨ ꯍꯣꯔꯦꯟ ꯈꯤꯇꯪ ꯍꯟꯖꯤꯜꯂꯒ ꯆꯥꯃꯤꯟꯅꯧ ꯍꯥꯏꯅ ꯊꯦꯝꯖꯤꯟꯈꯤ꯫ ꯇꯥꯝꯅꯥꯁꯨ ꯊꯣꯏꯗꯣꯛꯅ ꯀꯥ ꯍꯦꯟꯅ ꯅꯨꯄꯥ ꯑꯃꯒꯤ ꯀꯦꯌꯔ ꯄꯥꯝꯕꯤ ꯑꯣꯏꯖꯗꯦ꯫ ꯑꯣꯏꯅꯒꯦ ꯈꯟꯅ ꯆꯔꯥ ꯍꯦꯜꯂꯛꯄꯁꯨ ꯅꯠꯇꯦ꯫ ꯃꯥꯒꯤꯗꯃꯛ ꯀꯦꯌꯔ ꯂꯧꯕꯤꯅꯕ ꯃꯤꯁꯛ ꯑꯃ ꯂꯩꯔꯦ ꯍꯥꯏꯅ ꯀꯣꯝꯊꯣꯛꯈꯤꯕꯁꯨ ꯂꯩꯇꯦ꯫ ꯆꯥꯅꯤꯡ ꯊꯛꯅꯤꯡꯕ ꯍꯥꯏꯁꯤꯁꯨ ꯋꯥꯈꯜ ꯀꯥ ꯍꯦꯟꯅ ꯃꯔꯤ ꯂꯩꯅꯔꯝꯂꯦ꯫ ꯋꯥꯈꯜꯅ ꯂꯨꯝꯕ ꯍꯦꯜꯂꯤꯈꯩ ꯆꯈꯥꯎꯁꯨ ꯏꯊꯟ ꯊꯟꯈꯤ ꯃꯥꯜꯂꯦ꯫ ꯃꯤꯀꯨꯞꯁꯤꯗ ꯅꯨꯡꯉꯥꯏꯕꯁꯨ ꯐꯥꯎꯈꯤ, ꯅꯨꯡꯁꯤꯕꯁꯨ ꯍꯦꯜꯂꯤ, ꯑꯄꯦꯟꯕꯁꯨ ꯂꯩꯈꯤ꯫ ꯃꯁꯤꯅꯤ ꯃꯤꯑꯣꯏꯕ ꯑꯃꯒꯤ ꯄꯨꯟꯁꯤꯅ ꯗꯔꯀꯥꯔ ꯇꯥꯔꯤꯕ ꯄꯨꯟꯁꯤ ꯈꯣꯡꯂꯣꯏ꯫ ꯑꯁꯤꯒꯨꯝꯕ ꯃꯥꯒꯤ ꯊꯃꯣꯏꯅ ꯄꯦꯟꯒꯗꯕ ꯊꯧꯑꯣꯡ ꯀꯌꯥꯗꯤ ꯐꯤꯔꯦꯞꯄ ꯈꯛꯇꯅ ꯎꯠꯄꯤꯈꯤꯕꯅꯤ꯫ ꯑꯁꯤꯅꯅꯤ ꯃꯁꯥ ꯅꯠꯇꯅ ꯇꯨꯡ ꯃꯥꯡ ꯌꯦꯡꯂꯨꯕꯗ ꯀꯔꯤꯁꯨ ꯄꯛꯇ꯭ꯔꯕ ꯐꯤꯔꯦꯞꯄꯕꯨ ꯂꯨꯞꯅ ꯅꯨꯡꯁꯤꯖꯔꯨꯕ꯫ ꯃꯥꯅ ꯁꯨꯝ ꯆꯥꯔꯒ ꯐꯤꯔꯦꯞꯄꯅ ꯀꯩꯁꯨ ꯆꯥꯔꯛꯇꯕꯁꯤꯗ ꯌꯦꯡꯉꯛꯇꯨꯅ ꯍꯪꯉꯤ, "ꯅꯪꯗꯤ, ꯅꯪ ꯀꯩꯝꯇ ꯆꯥꯔꯔꯣꯏꯗ꯭ꯔꯥ?" "ꯑꯩꯒꯤꯗꯤ ꯋꯥꯔꯨꯅꯨ꯫ ꯌꯨꯝꯗ ꯈꯣꯡꯈꯨꯠ ꯄꯨꯜꯂ ꯄꯤꯖꯕꯤꯅꯕ ꯃꯤ ꯋꯥꯠꯇꯦ꯫ ꯑꯌꯨꯛꯁꯨ ꯆꯔꯥ ꯍꯦꯜꯂꯛꯇꯦ꯫" ꯇꯥꯝꯅ ꯈꯣꯟꯖꯦꯜ ꯈꯤꯇꯪ ꯄꯤꯛꯊꯔꯒ, "ꯅꯪ ꯊꯕꯛ ꯂꯩꯍꯧꯕ꯭ꯔꯣ?" "ꯊꯕꯛꯀꯤ ꯋꯥꯗꯤ ꯃꯩ ꯇꯥꯔꯤ, ꯁꯨꯋꯥꯠ ꯋꯥꯠꯇꯦ, ꯂꯨꯁꯤꯐꯔ ꯁꯦꯟꯅꯕꯒꯤ꯫" "ꯃꯤꯒꯤꯗꯤ ꯃꯥꯏ ꯃꯥꯏ ꯒꯔꯜꯐ꯭ꯔꯦꯟꯁꯦ ꯅꯨꯡꯁꯤꯕ ꯃꯤꯡ ꯑꯃꯃꯝ ꯊꯣꯟꯅꯩ, ꯑꯩꯒꯤꯅ ꯂꯨꯁꯤꯐꯔ꯫" ꯐꯤꯔꯦꯞꯄ ꯈꯤꯔꯨꯝ ꯅꯣꯛꯂꯒ, "ꯄꯥꯝꯗꯕ꯭ꯔꯣ?" "ꯑꯗꯨꯕꯨ ꯀꯅꯥꯅ ꯄꯥꯝꯗꯣꯏꯕ? ꯅꯪꯒꯤꯗꯨꯗꯤ ꯅꯥꯀꯣꯏꯅꯅ ꯑꯩꯕꯨ ꯍꯧꯗꯣꯡꯅꯤ ꯍꯥꯏꯕꯅꯤ꯫" "ꯕꯦꯕꯤꯗ ꯌꯥꯅꯔꯁꯤ ꯑꯗꯨꯗꯤ꯫" ꯇꯥꯝꯅ ꯌꯥꯝ ꯊꯨꯅ, "ꯌꯥꯔꯦ, ꯑꯃꯠꯇ ꯄꯥꯝꯖꯗ꯭ꯔꯦ꯫" "ꯍꯣꯏ, ꯂꯨꯁꯤꯐꯔ," ꯍꯥꯏꯔꯒ ꯑꯃꯨꯛꯁꯨ ꯅꯛꯅꯔꯝꯗꯨꯅ ꯃꯇꯥꯏ ꯈꯔ ꯍꯟꯗꯣꯛꯂꯒ ꯐꯝꯈꯤ꯫ ꯇꯥꯝꯅꯅ ꯁꯥꯎꯔꯤ ꯁꯥꯎꯔꯤ ꯄꯤꯁꯨꯝ ꯁꯝꯖꯤꯟꯅꯈꯤꯕꯁꯤꯅꯤ ꯐꯤꯔꯦꯞꯄꯅ ꯌꯦꯡꯂ ꯌꯦꯡꯂꯒ ꯃꯣꯟꯊꯔꯛꯄꯁꯨ꯫ ꯆꯩꯔꯛꯁꯤꯗ ꯄꯨꯛꯅꯤꯡꯁꯨ ꯏꯔꯥꯡ ꯂꯥꯡꯈꯤ꯫ ꯈꯜꯂꯨꯕꯗ ꯄꯥꯇꯛ ꯇꯧꯕ ꯃꯥꯏꯊꯣꯡꯁꯨ ꯑꯩꯒꯤꯅꯤ, ꯈꯤꯔꯨꯝ ꯌꯦꯡꯕ ꯃꯤꯠꯌꯦꯡꯁꯤꯁꯨ ꯑꯩꯒꯤꯅꯤ, ꯑꯣꯏꯅꯅ ꯄꯣꯝꯇꯞ ꯇꯨꯝꯂꯤꯕ ꯆꯤꯝꯕꯥꯜꯁꯤꯃꯁꯨ ꯑꯩꯒꯤꯅꯤ꯫ ꯃꯤꯁꯨꯝꯕ ꯃꯤꯠꯌꯦꯡꯁꯤꯁꯨ ꯑꯩꯒꯤꯅꯤ꯫ ꯏꯆꯦꯡ ꯆꯦꯡꯕ ꯍꯛꯆꯥꯡ ꯑꯁꯤꯃꯁꯨ ꯑꯩꯒꯤꯅꯤ꯫ ꯋꯥꯏ ꯋꯥꯏ ꯇꯥꯔꯤꯕ ꯁꯝꯂꯥꯡ ꯑꯁꯤꯃꯁꯨ ꯑꯩꯒꯤꯅꯤ꯫ ꯃꯥꯒꯤ ꯃꯥꯏꯊꯣꯡ ꯁꯤꯟꯕ ꯊꯨꯡꯅ ꯌꯦꯡꯂꯨꯕ ꯃꯤꯀꯨꯞꯇ ꯎꯔꯛꯄ ꯈꯨꯗꯤꯡꯃꯛ ꯑꯩꯒꯤꯅꯤ ꯈꯟꯈꯤꯕꯗ ꯍꯦꯟꯅꯁꯨ ꯅꯨꯡꯁꯤꯈꯤ꯫ ꯃꯁꯥ ꯏꯃꯣꯟ ꯃꯣꯟꯅ ꯌꯦꯡꯂꯝꯕ ꯂꯨꯝꯊꯅ ꯃꯣꯃꯣꯟ ꯇꯧꯈꯤ ꯃꯥꯜꯂꯤ꯫ ꯃꯕꯨꯛ ꯊꯜꯂꯝꯂꯅꯤ꯫ ꯇꯦꯕꯜꯗ ꯂꯩꯔꯤꯕ ꯆꯥꯅꯕ ꯇꯪꯈꯥꯏ ꯑꯃ ꯃꯌꯦꯡ ꯇꯥꯍꯟꯈ꯭ꯔꯦ꯫ ꯒ꯭ꯔꯤꯟ ꯇꯤꯗꯨ ꯁꯤꯞ ꯑꯃ ꯆꯤꯡꯂꯒ ꯐꯤꯔꯦꯞꯄꯗ ꯑꯣꯟꯁꯤꯜꯂꯛꯏ꯫ "ꯅꯝꯕꯣꯜ ꯐꯥꯎꯗꯪ ꯍꯥꯏꯊꯔꯨꯁꯤꯔꯥ?" ꯐꯤꯔꯦꯞꯄꯁꯨ ꯃꯨꯠ ꯏꯋꯥꯡ ꯋꯥꯡꯅ, "ꯗꯦꯠꯂꯣ?" "ꯑꯁ, ꯍꯧꯖꯤꯛꯀꯤ ꯁꯤꯆꯨꯋꯦꯁꯟꯁꯤꯗ ꯗꯦꯠ ꯆꯪꯉꯤꯕ꯭ꯔꯥ ꯅꯀꯣꯛꯇꯨꯗ?" ꯄꯤꯁꯨꯝ ꯁꯝꯖꯤꯟꯅꯗꯨꯅ ꯆꯩꯔꯛꯈꯤꯕꯅꯤ꯫ "ꯀꯩꯗꯧꯕꯅꯣ?" ꯈꯤꯔꯨꯝ ꯅꯣꯛꯇꯨꯅ ꯍꯪꯈꯤ꯫ "ꯌꯥꯒꯗ꯭ꯔꯣ?" "ꯌꯥꯅꯤ꯫" ꯌꯥꯅꯤ ꯍꯥꯏꯗꯨꯗ ꯆꯤꯝꯕꯥꯜꯗꯣ ꯇꯤꯁꯨ ꯄꯦꯄꯔ ꯑꯃꯅ ꯇꯞ ꯇꯞ ꯅꯞꯊꯣꯛꯈ꯭ꯔꯦ꯫ ꯁꯥꯏꯠ ꯕꯦꯒꯇꯨ ꯄꯥꯏꯈꯠꯂꯛꯄꯗꯨꯗ ꯐꯤꯔꯦꯞꯄꯅ ꯂꯦꯝꯂꯤꯕ ꯆꯥꯅꯕꯁꯤꯡꯗꯨꯗ ꯌꯦꯡꯂꯒ, "ꯂꯣꯏ ꯂꯦꯝꯍꯜꯂꯗꯣꯏꯔꯥ?" "ꯃꯤ ꯃꯉꯥ ꯆꯥꯅꯕ ꯄꯨꯊꯣꯔꯛꯑꯒ ꯑꯩ ꯂꯣꯏ ꯆꯥꯎ ꯍꯥꯏꯔꯗꯤ ꯑꯩ ꯍꯥꯠꯀꯦ ꯍꯥꯏꯔꯣ?" ꯂꯛꯅꯔꯛꯏ ꯐꯤꯔꯦꯞꯄ꯫ "ꯂꯨꯁꯤꯐꯔꯒꯤ ꯃꯄꯣꯛ ꯈꯨꯁꯦꯞꯁꯦ ꯑꯃꯨꯛ ꯍꯧꯔꯛꯏ꯫" ꯇꯥꯝꯅ ꯑꯃꯨꯛꯁꯨ ꯐꯩꯔꯞ ꯃꯃꯤꯠꯇꯨ ꯌꯦꯡꯈꯤ꯫ ꯐꯤꯔꯦꯞꯄꯁꯨ ꯎꯁꯤꯟꯅꯗꯅ ꯇꯞꯅ ꯍꯧꯒꯠꯂꯛꯂꯦ꯫ ꯇꯥꯝꯅꯥꯒꯤ ꯃꯈꯨꯠ ꯌꯦꯠꯇꯣ ꯃꯈꯨꯠ ꯑꯣꯏꯅ ꯐꯠ ꯁꯝꯂꯒ ꯂꯝꯕꯦꯜ ꯈꯪꯂꯣꯏ ꯃꯇꯥꯒꯨꯝꯅ ꯆꯤꯡꯗꯨꯅꯁꯨ ꯄꯨꯊꯣꯔꯛꯂꯦ꯫ ꯇꯥꯝꯅꯥꯅ ꯊꯥꯗꯣꯛꯑꯣ ꯍꯥꯏꯅ ꯁꯠꯄꯗꯁꯨ, "ꯍꯧꯖꯅꯨꯀꯣ, ꯍꯟꯖꯤꯜꯂ ꯄꯨꯁꯤꯟꯖꯅꯤ꯫ ꯇꯨꯃꯤꯟꯅ ꯁꯨꯝ ꯏꯟꯅꯔꯛꯎ꯫" ꯃꯈꯨꯠ ꯂꯦꯡꯉꯝꯕꯁꯨ ꯂꯦꯡꯈꯤꯗ꯭ꯔꯦ ꯃꯁꯥꯅ ꯌꯥꯅ꯫ ꯍꯣꯇꯦꯜ ꯋꯥꯡꯃ ꯊꯣꯛꯃꯤꯟꯅꯔꯛꯏ꯫ ꯐꯤꯔꯦꯞꯄꯒꯤ ꯔꯤꯅꯣ ꯀꯥꯏꯒꯔ ꯕ꯭ꯂꯦꯛ ꯃꯆꯨ ꯑꯣꯏꯕ ꯀꯥꯔꯗꯨꯒꯤ ꯊꯣꯡꯗꯨ ꯍꯥꯡꯕꯤꯔꯒ ꯇꯥꯝꯅꯥꯕꯨ ꯀꯥꯈꯠꯍꯜꯂꯤ꯫ ꯅꯤꯡꯊꯤꯅ ꯊꯤꯡꯖꯤꯟꯕꯤꯔꯝꯂꯕ ꯇꯨꯡ ꯃꯥꯁꯨ ꯀꯥꯈꯠꯂꯛꯇꯨꯅ ꯊꯧꯗꯣꯔꯛꯂꯦ꯫ ꯄꯤꯛꯅ ꯊꯥꯔꯛꯄ ꯑꯦꯁꯤ, ꯒꯥꯔꯤꯒꯤ ꯂꯨꯝꯇꯛ ꯇꯧꯕ ꯃꯅꯤꯜ, ꯅꯛꯅ ꯐꯝꯂꯤꯕ ꯄꯥꯝꯖꯕ ꯃꯤꯁꯛꯁꯤꯒꯤ ꯁꯃꯤꯜꯅ ꯄꯨꯟꯁꯤꯟꯅꯈ꯭ꯔꯦ꯫ ꯅꯥꯎꯁꯨꯝ ꯏꯁꯩ ꯑꯣꯏꯅ ꯍꯨꯝ ꯍꯨꯝ ꯁꯨꯝꯂꯛꯈ꯭ꯔꯦ꯫ ꯃꯃꯤꯠꯇꯨ ꯏꯅꯨꯡ ꯅꯨꯡꯁꯤꯅ ꯂꯨꯝꯇꯛ ꯂꯨꯝꯇꯛ ꯄꯥꯡꯉꯛꯂꯦ꯫ ꯃꯤꯊꯛꯇꯨꯗ ꯀꯩꯒꯨꯝꯕ ꯑꯔꯨꯝꯕ ꯄꯣꯠꯁꯛ ꯑꯃꯅ ꯅꯟꯊꯔꯛꯂꯦ, ꯋꯥꯅ ꯄꯥꯡꯂꯦ꯫ ꯍꯟꯗꯛꯇꯤ ꯏꯈꯪ ꯈꯪꯍꯧꯗꯅ ꯃꯉꯛꯇꯨ ꯅꯥꯛ ꯌꯦꯠ ꯊꯪꯕ ꯁꯥꯏꯠꯂꯣꯝꯗ ꯈꯪꯇꯦꯛ ꯇꯦꯛꯊꯔꯛꯈꯤ꯫ ꯐꯤꯔꯦꯞꯄꯁꯨ ꯌꯥꯝ ꯊꯨꯅ ꯃꯈꯨꯠ ꯑꯣꯏꯒꯤ ꯈꯨꯕꯥꯛꯇꯣ ꯇꯤꯡꯊꯣꯛꯇꯨꯅ ꯉꯥꯛꯄꯤꯔꯨꯔꯦ꯫ ꯑꯄꯤꯛꯄ ꯃꯥꯏꯊꯣꯡ ꯐꯤꯔꯦꯞꯄꯒꯤ ꯈꯨꯕꯥꯞꯇ ꯄꯨꯂꯞ ꯆꯟꯈꯤ꯫ ꯉꯥꯛꯇꯨ ꯌꯥꯝ ꯊꯣꯛꯈꯤꯕꯅꯤ꯫ ꯇꯥꯝꯅꯥꯁꯨ ꯃꯉꯛ ꯈꯪꯇꯦꯛ ꯇꯦꯛꯈꯤꯕꯒ ꯃꯃꯤꯠ ꯈꯪꯁꯤꯡ ꯁꯤꯡꯅ ꯍꯧꯒꯠꯂꯛꯈꯤ꯫ ꯐꯤꯔꯦꯞꯄꯁꯨ ꯃꯈꯨꯠꯇꯨ ꯊꯥꯡꯗꯣꯔꯛꯂꯒ ꯁ꯭ꯇꯤꯌꯔꯤꯡ ꯄꯥꯏꯈ꯭ꯔꯦ꯫ ꯇꯥꯝꯅ ꯏꯀꯥꯏꯔꯞ ꯇꯧꯈꯤꯕꯗꯨꯗ ꯅꯣꯛꯅꯤꯡꯉꯛꯏ꯫ ꯃꯈꯨꯠ ꯑꯣꯏꯗꯣ ꯅꯥꯇꯣꯟ ꯁꯨꯃꯥꯡꯗ ꯄꯨꯈꯠꯂꯛꯇꯨꯅ ꯍꯨꯃꯥꯡ ꯇꯩꯊꯣꯛꯄ ꯁꯥꯔꯒ ꯍꯥꯏꯐꯦꯠꯁꯨ ꯅꯣꯛꯄ ꯊꯤꯡꯈꯤ꯫ ꯃꯃꯥꯡꯗ ꯌꯦꯡꯅ ꯌꯦꯡꯅ, "ꯇꯨꯝꯅꯤꯡꯉꯁꯨ ꯉꯥꯏꯍꯥꯛ ꯇꯨꯝꯃꯨ꯫ ꯅꯝꯕꯣꯜ ꯀꯥꯏꯋꯥꯏꯗꯅꯣ? ꯃꯐꯝꯗꯨ ꯌꯧꯔꯒ ꯑꯩ ꯍꯧꯗꯣꯔꯛꯀꯦ꯫ ꯅꯪꯅ ꯅꯍꯥꯟꯃꯨꯛ ꯅꯪꯒꯤ ꯒꯔꯜꯐ꯭ꯔꯦꯟ ꯊꯤꯟꯕ ꯆꯦꯟꯅꯕ ꯍꯣꯠꯅꯕꯗ ꯑꯩ ꯍꯨꯟꯗꯣꯛꯑꯝꯕ ꯃꯐꯝꯗꯨꯅꯤ꯫" "ꯌꯥꯔꯦ, ꯑꯩꯒꯤ ꯒꯔꯜꯐ꯭ꯔꯦꯟ ꯅꯪꯅꯤ꯫" ꯁꯠ ꯑꯣꯟꯁꯤꯜꯂꯛꯇꯨꯅ ꯍꯥꯏꯔꯝꯃꯤ꯫ "ꯃꯇꯝꯗꯨꯗ ꯑꯩ ꯅꯠꯇꯦꯗꯅ꯫" "ꯄꯥꯁ ꯊꯣꯛꯈ꯭ꯔꯦ꯫ ꯑꯩ ꯃꯦꯃꯣꯔꯤ ꯌꯥꯝ ꯐꯠꯇꯦ꯫ ꯅꯨꯄꯤ ꯑꯝꯇ ꯅꯤꯡꯁꯤꯡꯗ꯭ꯔꯦ꯫ ꯑꯩꯒꯤ ꯄ꯭ꯔꯖꯦꯟ ꯑꯦꯟ ꯐ꯭ꯌꯨꯆꯔ ꯂꯨꯁꯤꯐꯔ ꯅꯠꯇꯕ ꯑꯇꯩ ꯑꯝꯇ ꯀꯣꯛꯇ ꯌꯥꯎꯗ꯭ꯔꯦ꯫" "ꯍꯣꯇꯦꯜ ꯃꯐꯝ ꯇꯥꯛꯄꯅꯤꯅꯦ꯫ ꯅꯪꯒꯤ ꯄꯥꯁꯇꯣ ꯑꯩꯁꯨ ꯌꯥꯝ ꯅꯤꯡꯁꯤꯡꯍꯟꯅꯤꯡꯕ ꯄꯥꯝꯗꯦꯅꯦ꯫ ꯑꯃꯨꯛ ꯉꯁꯤꯁꯨ ꯑꯩ ꯊꯅꯝꯂꯒ ꯃꯣꯏꯔꯥꯡꯗ ꯆꯦꯟꯒꯦ ꯍꯥꯏꯔꯛꯀꯅꯤ ꯅꯨꯄꯤ ꯃꯅꯥꯛꯇ꯫ ꯑꯗꯨꯏ ꯚꯥꯏꯕꯇꯣ ꯃꯅꯤꯜ ꯂꯩꯔꯝꯈꯤꯅꯤ꯫ ꯃꯅꯤꯜ ꯃꯥꯡꯗ꯭ꯔꯤꯕ ꯚꯥꯏꯕꯁ ꯈꯔ ꯂꯩ꯫" ꯍꯥꯏꯔꯞ ꯌꯦꯡꯉꯝꯃꯒ ꯑꯃꯨꯛꯁꯨ, "ꯂꯣꯛꯇꯥꯛ ꯏꯌꯥꯏꯗ ꯅꯣꯡ ꯊꯨꯞꯃꯤꯟꯅꯈꯤꯕ, ꯄꯥꯠ ꯏꯌꯥꯏꯗ ꯁꯥꯠꯍꯧꯕꯤ ꯊꯔꯣꯁꯤꯡꯅ ꯏꯕꯥꯅꯤꯒꯤ ꯏꯇꯧ ꯂꯣꯟꯅ ꯌꯦꯡꯉꯛꯈꯤꯕ, ꯑꯩꯒꯤ ꯏꯃꯥꯡꯗ ꯅꯪꯅ ꯅꯥꯟꯊꯣꯛꯈꯤꯕ, ꯅꯃꯤꯠ ꯉꯥꯡꯇꯛ ꯇꯧꯈꯤꯕ, ꯂꯣꯛꯇꯥꯛ ꯍꯠꯇ ꯑꯩꯅ ꯅꯪꯒꯤ ꯊꯃꯣꯏꯗ ꯅꯛꯅ ꯆꯤꯔꯣꯜ ꯇꯧꯕ ꯐꯪꯖꯈꯤꯕ, ꯁ꯭ꯇꯦꯖꯇ ꯍꯥꯏꯊꯈꯤꯕ ꯃꯌꯥꯝꯁꯤꯡꯗꯨꯅ ꯃꯈꯜ ꯑꯃꯃꯝꯒꯤ ꯏꯍꯨꯜꯗꯅꯤ ꯅꯪꯅ ꯇꯥꯎꯍꯜꯂꯝꯕ ꯍꯥꯏꯌꯨꯔꯥ?" "ꯀꯅꯥ ꯇꯥꯕꯤꯗꯣꯏꯕ?" ꯍꯥꯏꯔꯒ ꯈꯨꯖꯤꯟ ꯁꯤꯛꯄꯤ ꯂꯣꯟꯅ ꯁꯥꯟꯅꯈꯤ꯫ ꯇꯥꯔꯒꯦ ꯍꯥꯏꯔꯛꯑꯣ ꯍꯥꯏꯅ ꯇꯥꯔꯨꯔ ꯃꯥꯜꯂꯦ ꯐꯤꯔꯦꯞꯄꯗꯤ꯫ "ꯅꯪꯒ ꯅꯣꯡ ꯊꯨꯞꯃꯤꯟꯅꯈꯤꯕ ꯃꯤꯀꯨꯞꯇ ꯑꯩꯅ ꯅꯪ ꯅꯣꯡ ꯆꯣꯠꯈꯤꯅꯤ ꯋꯥꯈꯤꯕ, ꯅꯪꯅ ꯇꯨꯁꯤꯟꯈꯤꯕ ꯃꯤꯀꯨꯞꯇꯁꯨ ꯑꯩꯅ ꯍꯛꯆꯥꯡꯗ ꯆꯩꯅꯥ ꯐꯥꯎꯈꯤꯕ, ꯅꯪꯒꯤ ꯊꯃꯣꯏꯗ ꯑꯩꯅ ꯆꯤꯔꯣꯜ ꯇꯧꯈꯤꯕ ꯃꯤꯀꯨꯞꯇꯅ ꯑꯩꯒꯤ ꯊꯃꯣꯏꯕꯨ ꯄꯣꯊꯥꯍꯜꯂꯝꯕ, ꯁ꯭ꯇꯦꯖꯇ ꯍꯥꯏꯊꯔꯛꯄ ꯃꯤꯀꯨꯞꯇꯁꯨ ꯑꯩꯒꯤ ꯋꯥꯈꯜ ꯀꯣꯃꯥ ꯌꯧꯈꯤ ꯃꯥꯜꯂꯦ" ꯍꯥꯏꯔꯒ ꯔꯥꯁꯤ ꯂꯩꯅ ꯅꯣꯛꯈꯤ꯫ ꯇꯥꯝꯅꯥꯁꯨ ꯊꯃꯣꯏꯗ ꯇꯅꯤꯛꯈꯤ꯫ ꯑꯗꯨꯕꯨ ꯂꯣꯠꯁꯤꯟꯈ꯭ꯔꯒ ꯍꯟꯅ ꯇꯨꯅ ꯌꯦꯡꯂꯝꯗ ꯁꯥ ꯁꯤꯠꯇꯨꯗ ꯉꯥꯊꯔꯒ ꯋꯤꯟꯗꯣꯔꯣꯝꯗ ꯃꯃꯥꯏ ꯑꯣꯟꯊꯣꯛꯂꯒ ꯃꯃꯤꯠ ꯎꯏꯁꯤꯟꯈ꯭ꯔꯦ꯫ ꯐꯤꯔꯦꯞꯄꯁꯨ ꯅꯣꯛꯐꯦꯠ ꯇꯧꯗꯨꯅ ꯒꯥꯔꯤ ꯊꯧꯏ꯫ ꯇꯥꯝꯅꯥꯒꯤ ꯂꯨꯈꯝꯗꯒꯤ ꯍꯦꯌꯔ ꯀ꯭ꯂꯁꯇꯔ ꯎꯔꯛꯄꯗ ꯃꯈꯨꯠ ꯑꯣꯏꯅ ꯐꯠ ꯂꯥꯝꯂꯒ ꯂꯧꯊꯣꯛꯈꯤ꯫ ꯁꯝꯂꯥꯡ ꯑꯁꯤꯃꯁꯨ ꯐꯥꯖꯤꯟꯃꯤꯟꯅꯕ ꯂꯩꯗ ꯆꯣꯏꯖꯥꯏꯅꯅ ꯍꯨꯞꯊꯔꯛꯂꯦ꯫ ꯀ꯭ꯂꯁꯇꯔꯅ ꯐꯤꯔꯦꯞꯄ ꯃꯥꯒꯤ ꯐꯨꯔꯤꯠꯀꯤ ꯀꯂꯔꯗ ꯆꯞꯁꯤꯟꯈꯤ, ꯍꯥꯏꯈꯤ, "ꯅꯦ ꯇꯥꯅ ꯇꯨꯝꯖꯧ, ꯀ꯭ꯂꯁꯇꯔꯅ ꯀꯣꯛꯇ ꯊꯤꯟꯕꯤꯅꯤ, ꯊꯝꯖꯤꯟꯕꯤꯒꯦ꯫" ꯄꯥꯟꯗꯝꯁꯨ ꯀꯦꯁꯁꯤꯒꯤ ꯏꯟꯚꯦꯁꯇꯤꯒꯦꯁꯟ ꯆꯠꯊꯔꯤꯕꯁꯤꯡꯅ ꯇꯝꯂꯛꯄ ꯄꯥꯎꯗ ꯑꯉꯛꯄꯅ ꯈꯝ ꯊꯦꯡꯂꯕꯅꯤ꯫ ꯄꯣꯛꯆꯕ ꯃꯆꯥꯅ ꯃꯄꯥ ꯍꯥꯠꯅꯕ ꯍꯣꯠꯅꯔꯝꯂꯦ ꯍꯥꯏꯕ, ꯑꯣꯛꯁꯤꯖꯦꯟ ꯃꯥꯁꯛ ꯂꯧꯊꯣꯛꯅꯕ ꯍꯣꯠꯅꯔꯝꯃꯤ ꯍꯥꯏꯕ ꯋꯥꯍꯩꯁꯤꯡꯁꯤꯗꯅꯤ ꯄꯥꯟꯗꯝꯅ ꯅꯨꯡꯉꯥꯏꯇꯅ ꯁꯣꯟꯖꯕ꯫ "ꯃꯨꯛꯇꯥꯁꯅꯥ, ꯅꯪꯒꯤ ꯅꯔꯥꯏꯕꯛꯁꯦ ꯑꯣꯟꯊꯣꯛꯏꯗ꯫" ꯊꯣꯏꯍꯦꯟꯕꯤꯅ ꯆꯥꯉꯥꯡ ꯆꯤꯅꯤ ꯍꯥꯞꯇꯕ ꯑꯃ ꯁꯦꯝꯂꯒ ꯄꯨꯊꯣꯔꯛꯏ꯫ ꯁꯣꯐꯥꯗ ꯐꯝꯂꯤꯕ ꯃꯄꯥꯗ ꯄꯤꯔꯒ, "ꯄꯥꯕꯨꯡ, ꯄꯨꯂꯤꯁꯅ ꯀꯩ ꯍꯥꯏꯔꯛꯏ ꯍꯥꯏꯒꯦ?" ꯍꯥꯏꯅ ꯅꯥꯀꯟꯗ ꯐꯝꯊꯔꯛꯏ꯫ "ꯅꯤꯡꯈꯣꯝꯕ ꯍꯥꯏꯕ ꯑꯉꯥꯡꯗꯨꯅ ꯉꯥꯛꯇ ꯑꯣꯏꯔꯝꯃꯦꯗꯅ, ꯃꯄꯥꯁꯨ ꯃꯥꯅ ꯁꯣꯛꯍꯟꯕ꯫ ꯇꯥꯝꯅꯥꯗ ꯕ꯭ꯂꯦꯛꯃꯦꯜ ꯃꯥꯂꯌꯥꯒ ꯃꯥꯒ ꯁꯤꯟꯅꯔꯒ ꯇꯧꯕꯗꯣ ꯈꯪꯉꯛꯄꯒꯤ ꯃꯨꯛꯇꯥꯁꯅꯥꯅ ꯄꯨꯂꯤꯁꯇ ꯇꯥꯛꯀꯅꯤ, ꯃꯥꯂꯌꯥꯁꯨ ꯂꯣꯠꯄ ꯌꯥꯔꯣꯏ ꯍꯥꯏꯅ ꯇꯧꯕꯗ ꯃꯈꯣꯏ ꯑꯍꯨꯝ ꯈꯔ ꯈꯠꯅ ꯆꯩꯅꯕ ꯊꯣꯛꯂꯦ꯫ ꯅꯤꯡꯈꯣꯝꯕꯅ ꯃꯄꯥꯒꯤ ꯃꯀꯣꯛꯇ ꯐ꯭ꯂꯥꯋꯔ ꯄꯣꯠꯅ ꯊꯣꯝꯕ ꯑꯣꯏꯔ ꯃꯥꯜꯂꯦ꯫" ꯋꯥꯔꯤꯁꯤ ꯐꯖꯕ ꯋꯥꯔꯤ ꯅꯠꯇꯦ꯫ ꯅꯨꯡꯁꯤ ꯆꯥꯟꯅꯕꯅ ꯌꯣꯝꯂꯒ ꯂꯩꯔꯤꯕ ꯏꯃꯨꯡ ꯑꯁꯤꯗ ꯄꯥꯟꯕꯗꯨꯐꯥꯎ ꯍꯪꯒꯣꯏ ꯃꯥꯜꯂꯦ꯫ ꯄꯥꯟꯗꯝꯅ ꯁꯝꯖꯤꯜꯂꯛꯏ꯫ "ꯏꯆꯥꯁꯥ, ꯁꯨꯝꯕ ꯋꯥꯔꯤ ꯏꯃꯨꯡꯁꯤꯗ ꯄꯟꯕ ꯄꯥꯝꯗꯦ꯫ ꯑꯩꯒꯤ ꯌꯨꯝꯁꯤꯗꯤ ꯂꯥꯏꯁꯪꯅꯤ꯫ ꯐꯠꯇꯕ ꯑꯃꯣꯠ ꯑꯀꯥꯏꯒꯤ ꯋꯥꯔꯤ ꯄꯨꯁꯤꯜꯂꯛꯄ ꯏꯄꯥ ꯄꯥꯝꯗꯦ꯫ ꯂꯥꯏꯅꯤꯡꯊꯧ ꯂꯩꯃꯔꯦꯜ ꯏꯃꯥ ꯏꯄꯥ ꯑꯅꯤ ꯂꯥꯠꯇꯨꯅ ꯍꯤꯡꯖꯔꯤꯕ ꯂꯥꯏꯁꯪ ꯑꯁꯤꯗ ꯐꯠꯇꯕꯒꯤ ꯈꯣꯟꯖꯦꯜ ꯐꯥꯎꯕ ꯌꯨꯝ ꯃꯅꯨꯡꯗ ꯆꯪꯍꯟꯅꯤꯡꯗꯦ꯫ ꯇꯣꯛꯁꯤ꯫ ꯐꯠꯇꯕ ꯊꯕꯛꯁꯤꯗꯤꯅꯦ, ꯅꯥꯀꯣꯡꯅ ꯍꯟꯅ ꯇꯥꯔꯣꯏꯗꯕꯅꯤ꯫ ꯋꯥꯈꯜꯁꯤꯗ ꯁꯨꯛꯄꯛ ꯄꯛꯍꯟꯕ ꯌꯥꯗꯦꯀꯣ꯫ ꯑꯩꯒꯤ ꯔꯣꯠ ꯃꯣꯍꯣꯔꯤ ꯍꯜꯂꯛꯇ꯭ꯔꯤꯕ꯭ꯔꯥ?" ꯊꯣꯏꯍꯦꯟꯕꯤ ꯅꯣꯛꯇꯨꯅ, "ꯍꯜꯂꯛꯇ꯭ꯔꯤꯌꯦ꯫" "ꯃꯅꯤꯄꯨꯔꯒꯤ ꯁꯣꯔꯣꯛꯈꯩ ꯃꯥꯅ ꯍꯪꯒꯠ ꯍꯟꯗꯥ ꯊꯧꯕ ꯁꯥꯟꯅꯕꯗ ꯀꯣꯏꯂꯥꯁ ꯀꯨꯏꯅ ꯈꯥꯡꯗ꯭ꯔꯦꯅ ꯃꯤꯅ ꯍꯥꯏꯅꯔꯕꯅꯤ꯫ ꯊꯤꯀꯥ ꯄꯥꯝꯕꯁꯤꯡꯒꯤꯗꯤ ꯍꯔꯥꯎꯖꯗꯣꯏꯕ ꯃꯥꯒꯨꯝꯕ ꯈꯔ ꯊꯣꯔꯛꯄꯁꯦ꯫ ꯃꯁꯤꯗ ꯃꯃꯥ ꯏꯕꯦꯝꯃꯅ ꯑꯃꯨꯛ ꯇꯣꯡꯁꯤꯜꯂꯦ ꯃꯆꯥꯁꯤꯗ꯫" ꯃꯃꯥꯁꯨ ꯃꯅꯥ ꯁꯤꯡꯈ꯭ꯔꯦ꯫ ꯋꯥ ꯉꯥꯡꯅ ꯉꯥꯡꯅ ꯊꯣꯔꯛꯏ꯫ "ꯔꯣꯠ ꯃꯣꯍꯣꯔꯤ ꯑꯣꯏꯕꯗꯨꯅ ꯐꯠꯇ꯭ꯔꯣ? ꯅꯝꯕꯔ 4ꯒꯤ ꯃꯣꯗꯦꯜ ꯑꯣꯏꯗꯧ ꯁꯔꯨꯛ?" ꯃꯄꯥꯅ, "ꯅꯨꯡꯉꯥꯏꯅꯦ ꯅꯪꯒꯤ ꯋꯥꯈꯜꯁꯦ꯫ ꯆꯍꯤ 12 ꯁꯨꯔꯒ ꯂꯥꯏꯔꯤꯛ ꯇꯝꯕ, ꯃꯅꯤꯄꯨꯔꯗ ꯑꯅꯧꯕ ꯂꯝꯕꯤ ꯁꯣꯔꯣꯛ ꯀꯗꯥꯏ ꯀꯗꯥꯏꯗ ꯂꯩꯒꯦ ꯍꯥꯏꯗꯅ ꯊꯤꯕ ꯀꯟꯕ ꯅꯆꯥꯅꯨꯄꯥ ꯑꯁꯤꯒꯤ ꯃꯃꯥꯅꯤ ꯍꯥꯏꯕꯗ ꯄꯛꯏ ꯌꯥꯝꯅ꯫" "ꯃꯣꯏ ꯄꯥꯕꯨꯡꯅ ꯉꯥꯡꯃꯟꯗꯅ ꯑꯉꯥꯡꯗꯣ ꯌꯨꯝꯒꯤ ꯃꯈꯥꯗ ꯂꯩꯕ ꯇꯟꯈꯤꯕꯅꯤ꯫ ꯅꯝꯗꯅ ꯑꯉꯥꯡꯁꯦ ꯔꯣꯗ ꯃꯣꯍꯣꯔꯤ ꯑꯣꯏꯍꯜꯂꯦ꯫" ꯄꯥꯟꯗꯝꯅ, "ꯃꯁꯥꯗꯣ ꯃꯄꯨꯡ ꯐꯥꯅ ꯐꯕ ꯅꯠꯇ꯭ꯔꯤꯕꯒꯤꯅꯤꯅꯦ ꯑꯩꯅ ꯄꯥꯈꯠꯂꯤꯁꯦ꯫" "ꯀꯩꯁꯨ ꯃꯤ ꯐꯨꯅꯔꯣꯏꯗ꯫ ꯒꯥꯔꯤ ꯃꯇꯦꯛ ꯃꯌꯥ ꯊꯧꯕꯕꯣ ꯊꯧꯖꯁꯅꯨ꯫" ꯄꯥꯟꯗꯝ ꯈꯣꯟꯖꯦꯜ ꯍꯧꯔꯞꯅ, "ꯁꯕꯥꯁ! ꯑꯉꯥꯡ ꯈꯨꯌꯣꯛꯇꯤ ꯅꯃꯥꯗꯩ ꯇꯝꯃꯨ ꯏꯕꯦꯝꯃ꯫ ꯑꯐꯕꯒꯤ ꯑꯦꯛꯖꯥꯝꯄꯜꯅ ꯑꯩꯈꯣꯏ ꯔꯣꯗ ꯃꯣꯍꯣꯔꯤ ꯂꯩꯔꯦ꯫" ꯊꯣꯏꯍꯦꯟꯕꯤꯅ, "ꯌꯥꯔꯦ, ꯌꯥꯔꯦ, ꯔꯣꯗ ꯃꯣꯍꯣꯔꯤꯗꯣ ꯈꯨꯗꯤ ꯊꯤꯔꯅꯤ꯫ ꯏꯃꯥ, ꯄꯥꯕꯨꯡ, ꯄꯟꯅꯔꯅꯨ꯫" ꯔꯣꯗ ꯃꯣꯍꯣꯔꯤꯗꯤ ꯁꯣꯝꯗ ꯍꯣꯇꯦꯜ ꯃꯐꯝꯗ ꯒꯥꯔꯤ ꯈꯥꯝꯈ꯭ꯔꯦ꯫ ꯇꯥꯝꯅꯥꯁꯨ ꯇꯨꯝꯊꯕ ꯅꯠꯇꯕꯅ ꯉꯥꯊꯔꯒ ꯐꯝꯂꯝꯕꯅ ꯍꯧꯒꯠꯂꯛꯏ꯫ ꯕꯦꯒꯇꯒꯤ ꯏꯁꯤꯡ ꯕꯣꯇꯜ ꯂꯧꯊꯣꯛꯈ꯭ꯔꯦ꯫ ꯈꯔ ꯊꯛꯇꯨꯅ ꯒꯥꯔꯤꯗꯒꯤ ꯀꯨꯝꯊꯔꯛꯏ꯫ ꯍꯣꯇꯦꯜ ꯆꯪꯉꯛꯄꯗꯗꯤ ꯁꯣꯖꯥꯎ ꯂꯣꯟꯗꯨꯅ ꯂꯩꯔꯝꯂꯦ꯫ ꯉꯁꯥꯏ ꯊꯦꯡꯅꯔꯝꯕꯗꯒꯤ ꯍꯟꯖꯤꯜꯂꯛꯇ꯭ꯔꯤꯕ꯭ꯔꯥ ꯆꯤꯡꯅꯕ ꯄꯣꯛꯂꯦ꯫ ꯁꯣꯗꯨꯗ ꯃꯈꯨꯠ ꯄꯥꯏꯔꯒ ꯃꯤꯀꯨꯞ ꯑꯃꯅꯤ ꯌꯦꯡꯉꯤ, ꯃꯥꯏꯊꯣꯡ ꯃꯛꯁꯤꯜꯂꯤ꯫ ꯃꯃꯥꯁꯨ ꯃꯇꯣꯝꯇ ꯇꯧꯐꯝ ꯈꯪꯗ ꯂꯩꯔꯝꯂꯅꯤ ꯍꯥꯏꯕꯒꯤ ꯂꯥꯛꯄꯅꯤ꯫ ꯊꯃꯣꯏ ꯆꯥꯎꯊꯣꯛꯆꯅꯕ, ꯃꯇꯣꯝꯇ ꯉꯥꯏꯔꯦ ꯈꯟꯒꯅꯨ, ꯑꯩꯁꯨ ꯂꯩ ꯍꯥꯏꯕ ꯇꯥꯛꯅꯕ꯫ ꯐꯤꯔꯦꯞꯄꯁꯨ ꯇꯥꯝꯅꯥꯅ ꯃꯥꯏꯊꯣꯡ ꯃꯛꯁꯤꯟꯈꯤꯕꯗꯨꯗ ꯄꯤꯁꯨꯝ ꯈꯤꯇꯪ ꯁꯝꯖꯤꯟꯅꯈꯤ꯫ ꯎꯄꯥꯏ ꯂꯩꯇ ꯇꯞꯅ ꯃꯃꯥꯏ ꯂꯩꯊꯣꯔꯛꯄꯗ ꯃꯈꯨꯠꯇ ꯈꯥꯎ ꯑꯃ ꯄꯥꯏꯗꯨꯅ ꯀꯩꯊꯦꯜ ꯀꯥꯔꯨꯕꯒꯤ ꯍꯜꯂꯛꯄꯒꯤ ꯆꯪꯉꯛꯄ ꯎꯔꯛꯂꯦ꯫ ꯃꯥꯏꯊꯣꯡ ꯈꯤꯇꯪ ꯉꯥꯟꯊꯣꯛꯏ꯫ ꯃꯃꯥꯁꯨ ꯇꯥꯝꯅ ꯎꯕꯗ ꯏꯉꯛꯁꯨ ꯉꯛꯆꯩ, ꯊꯥꯖꯔꯨꯗꯦ꯫ ꯃꯃꯤꯠꯇꯨꯅ ꯉꯥꯏꯍꯥꯛ ꯆꯥꯟꯅꯅ ꯌꯦꯡꯂꯒ, "ꯅꯣꯏ ꯂꯥꯛꯏꯕ꯭ꯔꯥ? ꯀꯩꯊꯦꯜ ꯊꯣꯛꯎꯕꯅꯤ꯫ ꯍꯌꯦꯡ ꯑꯌꯨꯛ ꯉꯟꯇꯥꯅ ꯍꯣꯇꯦꯜ ꯉꯥꯏꯍꯥꯛ ꯍꯥꯡꯅꯕ꯫ ꯉꯥꯏꯍꯥꯛ ꯐꯝꯃꯨꯈꯤꯁꯤ, ꯆꯪꯉꯨꯈꯤꯁꯤ꯫" ꯁꯤ ꯍꯥꯏꯗꯨꯅ ꯁꯣ ꯍꯥꯡꯈ꯭ꯔꯦ꯫ ꯄꯤꯛꯅ ꯍꯥꯡꯂꯤꯕ ꯍꯣꯇꯦꯜꯒꯤ ꯊꯣꯡꯗꯨꯗ ꯆꯪꯉꯛꯇꯨꯅ ꯊꯥꯔꯤꯕ ꯍꯣꯇꯦꯜꯒꯤ ꯐꯥꯟ ꯑꯁꯥꯡꯕꯗꯨꯗ ꯇꯥꯝꯅꯥꯒ ꯐꯤꯔꯦꯞꯄꯒ ꯐꯝꯍꯜꯂꯤ꯫ "ꯆꯥ ꯊꯥꯡꯒꯠꯀꯦ꯫" ꯇꯥꯝꯅꯥꯅ ꯈꯥꯝꯃꯛꯏ꯫ "ꯊꯛꯂꯛꯄꯗ ꯉꯥꯏꯔꯤ꯫" ꯃꯃꯥꯁꯨ ꯏꯀꯣꯏ ꯀꯣꯏꯗꯨꯅ ꯃꯃꯥꯏ ꯃꯃꯤꯠ ꯃꯈꯨꯠ ꯃꯁꯥ ꯊꯝꯐꯝ ꯈꯪꯗ ꯐꯤꯖꯤꯗꯨ ꯃꯈꯨꯠ ꯑꯅꯤꯅ ꯆꯦꯠꯅ ꯄꯥꯏꯁꯤꯜ ꯂꯩꯔꯤ꯫ ꯐꯥꯟ ꯃꯆꯥ ꯑꯃ ꯐꯛꯂꯥꯡꯗ ꯉꯥꯔꯤꯕꯗꯨ ꯂꯥꯝꯂꯒ ꯅꯥꯀꯟ ꯋꯥꯏꯔꯞꯅ ꯐꯝꯊꯩ꯫ ꯃꯊꯥ ꯏꯁꯥ ꯁꯥꯗꯨꯅ ꯈꯣꯟꯖꯦꯜ ꯏꯅꯤꯟ ꯅꯤꯟꯅ, "ꯈꯪꯗ꯭ꯔꯦ ꯇꯧꯔꯤꯁꯦ꯫ ꯅꯤꯁꯥꯁꯦ ꯆꯥꯔꯅꯨ ꯍꯥꯏꯔꯁꯨ ꯌꯨꯝꯗ ꯀꯥꯎꯈꯥꯏꯕꯒ ꯂꯪꯈꯥꯏꯕꯒ ꯗꯞ ꯇꯧꯔꯝꯃꯒ ꯆꯠꯈꯤ ꯍꯦꯛꯇ꯫ ꯅꯣꯡꯃꯗꯤ ꯑꯩ ꯃꯤꯃꯥꯡ ꯐꯝꯕ ꯁꯣꯏꯗꯦ ꯍꯥꯏꯕꯁꯦ ꯏꯇꯠ ꯇꯠꯇꯅ ꯈꯜꯂꯕ ꯋꯥꯈꯜꯅꯤ꯫" ꯇꯥꯝꯅꯥ ꯃꯃꯥꯒꯤ ꯑꯋꯥꯕ ꯄꯨꯝꯅꯃꯛ ꯃꯅꯨꯡ ꯃꯄꯥꯟ ꯐꯥꯎꯅ ꯌꯦꯡꯂꯒ, "ꯍꯌꯦꯡ ꯃꯁꯥꯒꯤ ꯃꯔꯥꯜ ꯀꯣꯛꯄ ꯂꯣꯏꯔꯒ ꯊꯣꯔꯛꯄꯗ ꯀꯥꯎꯟꯁꯦꯂꯤꯡ ꯐꯖꯅ ꯄꯤꯔꯒ ꯃꯥꯕꯨ ꯀꯟꯕ ꯉꯝꯕ꯭ꯔꯥ ꯌꯦꯡꯁꯤ꯫ ꯍꯥꯏꯖꯕꯒꯤ ꯋꯥꯅꯤ, ꯐꯔꯛꯀꯅꯤ ꯍꯥꯏꯕꯗꯤ ꯊꯥꯖꯗ꯭ꯔꯦ꯫" ꯃꯃꯥꯁꯨ ꯃꯆꯥꯅ ꯊꯦꯝꯖꯤꯜꯂꯛꯄ ꯋꯥꯍꯩ ꯅꯨꯡꯁꯤꯅ ꯇꯥꯖꯩ꯫ ꯇꯨꯡꯗ ꯃꯆꯥꯁꯤ ꯑꯐꯕ ꯑꯣꯏꯔꯛꯇ꯭ꯔꯕꯁꯨ ꯋꯥꯍꯩꯗꯨꯃꯗꯤ ꯇꯥꯕꯗ ꯊꯃꯣꯏ ꯆꯥꯎꯊꯣꯛꯏ꯫ ꯇꯥꯝꯅꯥꯅ ꯃꯈꯥ ꯇꯥꯅ ꯑꯃꯨꯛꯁꯨ ꯍꯪꯖꯩ, "ꯅꯇꯣꯝꯇ ꯂꯩꯕ ꯅꯨꯡꯉꯥꯏꯇ꯭ꯔꯒꯅ ꯑꯩꯒꯤꯗ ꯂꯩꯁꯤ꯫" ꯋꯥꯍꯩꯗꯨꯗꯅꯤ ꯍꯦꯟꯅ ꯃꯄꯤ ꯊꯥꯡꯈꯤꯕꯁꯨ꯫ ꯃꯆꯤꯟꯕꯥꯜ ꯑꯗꯨꯅ ꯇꯞꯅ ꯅꯤꯡꯉꯝꯗꯕ ꯄꯣꯛꯇꯨꯅ ꯅꯣꯛꯐꯦꯠ ꯇꯧꯔꯒ ꯅꯣꯟꯈꯠꯂꯛꯏ꯫ ꯃꯄꯤꯗꯨ ꯐꯤꯖꯤꯅ ꯇꯩꯊꯣꯛꯇꯨꯅ, "ꯏꯃꯥꯗꯤ ꯍꯣꯇꯦꯜꯁꯤꯅ ꯊꯋꯥꯏꯅꯤ꯫ ꯃꯐꯝ ꯑꯁꯤ ꯑꯩꯒꯤ ꯏꯄꯨꯔꯣꯏꯕ ꯅꯣꯡꯒꯥꯈ꯭ꯔꯕ ꯃꯇꯨꯡ ꯆꯂꯥꯏꯗꯨꯅ ꯍꯤꯡꯉꯛꯄꯅꯤ꯫ ꯃꯔꯛ ꯃꯔꯛꯇ ꯏꯃꯥꯒꯤꯗ ꯂꯥꯛꯑꯒ ꯑꯩꯅ ꯁꯦꯝ ꯁꯥꯕ ꯕꯣꯔꯥꯁꯤꯡꯗꯨ ꯆꯥꯔꯨ ꯂꯥꯎ꯫ ꯑꯋꯥ ꯅꯨꯡꯉꯥꯏ ꯋꯥꯔꯤ ꯁꯥꯁꯤ꯫ ꯑꯗꯨꯕꯨ ꯏꯃꯥ ꯃꯐꯝꯁꯤ ꯊꯥꯗꯣꯛꯅꯤꯡꯗꯦ꯫ ꯐꯅ ꯋꯥꯔꯕꯁꯨ ꯃꯐꯝꯁꯤꯗ ꯂꯩꯔꯕꯗꯤ ꯑꯩ ꯃꯤꯀꯨꯞ ꯑꯃꯠꯇꯁꯨ ꯄꯣꯊꯥꯏ꯫" ꯇꯥꯝꯅꯥꯁꯨ ꯃꯃꯥꯅ ꯌꯥꯅꯤꯡꯗꯕ ꯎꯕꯗꯨꯗ ꯇꯛꯁꯤꯟꯈꯤꯗ꯭ꯔꯦ꯫ ꯁꯥꯒꯩ ꯑꯣꯟꯗꯨꯅ ꯃꯤꯇꯣꯞ ꯑꯣꯏꯈ꯭ꯔꯕꯅꯤ꯫ ꯑꯃꯨꯛ ꯍꯟꯖꯤꯜꯂꯒ ꯌꯨꯝ ꯑꯗꯨꯗ ꯂꯩꯅꯤꯡꯕꯁꯨ ꯐꯥꯎꯔꯝꯂꯔꯣꯏ ꯍꯥꯏꯕ ꯈꯪꯉꯤ꯫ ꯅꯨꯡꯁꯤꯕꯁꯦ ꯏꯃꯨꯡ ꯑꯃꯗꯒꯤ ꯑꯅꯤ ꯊꯣꯛꯅ ꯌꯦꯟꯈꯤꯕꯅ ꯁꯣꯝꯒꯤꯁꯨ ꯊꯥꯗꯣꯛꯅꯤꯡꯗ꯭ꯔ ꯃꯥꯜꯂꯦ꯫ ꯃꯃꯥꯁꯨ ꯃꯈꯥ ꯇꯥꯅ ꯋꯥ ꯉꯥꯡꯒꯦ ꯍꯥꯏꯅ ꯅꯣꯟꯈꯠꯂꯛꯄꯅꯤ꯫ ꯇꯥꯝꯅꯥꯅ ꯃꯁꯝ ꯊꯥꯗꯣꯛꯂꯒ ꯂꯩꯕ ꯉꯁꯥꯏꯗꯩ ꯀꯩꯁꯨ ꯈꯟꯖꯤꯜꯂꯝꯗ꯭ꯔꯕꯁꯨ, ꯍꯧꯖꯤꯛꯈꯛ ꯐꯤꯔꯦꯞꯄꯒꯤ ꯉꯛꯁꯝ ꯃꯌꯥꯒꯤ ꯐꯨꯔꯤꯠꯇꯒꯤ ꯀ꯭ꯂꯁꯇꯔ ꯎꯔꯛꯄꯗ ꯃꯃꯤꯠꯇꯨ ꯊꯩꯕ ꯀꯥꯎꯗꯨꯅ ꯂꯨꯊꯅ ꯌꯦꯡꯈꯤ ꯃꯥꯜꯂꯦ꯫ ꯑꯅꯤꯁꯤꯒꯤ ꯃꯔꯤꯁꯨ ꯆꯤꯡꯅꯍꯟꯈꯤꯕꯅ ꯍꯦꯟꯅ ꯐꯤꯔꯦꯞꯄꯗ ꯀꯨꯞꯅ ꯌꯦꯡꯅꯤꯡꯕꯁꯨ ꯐꯥꯎꯔꯨꯔꯦ꯫ ꯃꯆꯥꯁꯤꯒꯤ ꯀꯌꯥꯝ ꯌꯥꯝꯅ ꯆꯨꯝꯂꯕ ꯃꯤꯁꯛꯅꯣ ꯈꯪꯅꯤꯡꯂꯨꯔꯦ꯫ ꯐꯠꯇꯕ ꯉꯥꯎꯁꯤꯟꯅꯕ ꯃꯥꯟꯗꯦ, ꯆꯤꯡ ꯂꯦꯝꯃꯤ꯫ ꯆꯨꯡ ꯐꯤꯔꯥꯜ ꯆꯥꯕ ꯈꯛ ꯅꯠꯇ, ꯇꯥꯝꯅꯥꯒꯤ ꯈꯣꯟꯖꯦꯜ ꯑꯃꯃꯝꯒꯤ ꯃꯥꯏꯊꯣꯡ ꯍꯣꯡꯕ꯭ꯔꯥ ꯀꯨꯞꯅ ꯊꯤꯕꯒꯤ ꯃꯃꯤ ꯇꯥꯈꯤꯕꯗ ꯄꯨꯛꯅꯤꯡ ꯃꯅꯨꯡꯗ ꯄꯦꯟꯅꯁꯨ ꯃꯣꯃꯣꯟ ꯇꯧꯈꯤ꯫ ꯐꯤꯔꯦꯞꯄꯗ ꯌꯦꯡꯂꯒ, "ꯏꯕꯨꯡꯉꯣ, ꯇꯣꯏꯅ ꯇꯣꯏꯅ ꯇꯥꯝꯅꯥꯁꯦ ꯄꯨꯔꯒ ꯂꯥꯛꯎ꯫" "ꯍꯣꯏ, ꯏꯃꯥ꯫" ꯀꯨꯏꯅ ꯂꯩꯊꯔꯝꯗ꯭ꯔꯦ, ꯊꯣꯔꯛꯂꯦ꯫ ꯂꯝꯕꯤꯗ ꯍꯜꯂꯛꯄꯁꯨ ꯇꯥꯝꯅ ꯉꯥꯛ ꯄꯣꯊꯥꯔꯨꯕ ꯑꯗꯨꯅ ꯃꯃꯤꯠ ꯁꯤꯡꯂꯦ꯫ ꯇꯔꯥꯎ ꯇꯔꯥꯎ ꯄꯥꯡꯉꯤ꯫ ꯃꯃꯥꯡꯗꯨꯗ ꯌꯦꯡꯂꯒ ꯇꯞꯅ ꯃꯆꯤꯟꯗ ꯁꯣꯜꯂꯛꯏ, "ꯁꯥꯒꯩ ꯑꯃ ꯑꯣꯜꯂꯨꯔꯕꯅꯤꯅ ꯍꯟꯖꯤꯜꯂꯒ ꯂꯩꯕ ꯇꯟꯕ ꯃꯥꯜꯂꯦ꯫ ꯑꯀꯣꯟꯕꯒꯤ ꯌꯨꯝꯕꯥꯟꯅ ꯍꯦꯟꯅ ꯂꯨꯝꯅꯁꯨ ꯎꯏ꯫ ꯄꯥꯕꯨꯡꯅ ꯊꯝꯕꯤꯔꯝꯕ ꯌꯨꯝꯕꯨꯗꯤ ꯄꯥꯕꯨꯡ ꯑꯃꯗꯨꯒꯤ ꯂꯥꯏꯔ ꯈꯥꯡꯄꯣꯛꯅ ꯍꯦꯟꯈ꯭ꯔ ꯃꯥꯜꯂꯦ꯫" "ꯃꯔꯛ ꯃꯔꯛ ꯌꯦꯡꯁꯤꯟꯕ ꯆꯠꯇꯣꯏꯁꯤꯗꯤ꯫" ꯇꯥꯝꯅ ꯐꯤꯔꯦꯞꯄꯗ ꯐꯠ ꯌꯦꯡꯉꯛꯇꯨꯅ ꯈꯣꯟꯖꯦꯜ ꯍꯣꯡꯈ꯭ꯔꯒ ꯆꯤꯡꯅꯕ ꯈꯣꯟꯐꯝꯗ, "ꯅꯪꯅ ꯌꯨꯝ ꯊꯥꯗꯣꯛꯈꯤꯕꯅ ꯀꯔꯤꯒꯤ? ꯚꯔꯥꯗ ꯀꯨꯏꯅ ꯂꯩꯕꯒꯤ ꯃꯔꯝꯅ ꯀꯔꯤ? ꯋꯥꯐꯝꯁꯦ ꯑꯩꯉꯣꯟꯗ ꯍꯥꯏꯗ꯭ꯔꯤ ꯃꯥꯜꯂꯦ꯫" ꯐꯤꯔꯦꯞꯄ ꯅꯣꯛꯇꯨꯅ, "ꯌꯥꯔꯦꯍꯦ, ꯄꯥꯕꯨꯡꯒ ꯑꯩꯒꯗꯤꯅꯦ ꯈ꯭ꯋꯥꯏ ꯃꯄꯥ ꯃꯆꯥꯒ ꯃꯥꯟꯅꯗꯦ꯫ ꯌꯥꯝ ꯇꯣꯏꯅ ꯈꯠꯅꯩ꯫ ꯉꯥꯡꯃꯟꯕ ꯍꯦꯜꯂꯛꯄꯩ ꯏ ꯀꯥꯔꯛꯇꯅ ꯌꯨꯝ ꯊꯥꯗꯣꯛꯎꯕꯅꯤ꯫" "ꯐꯤꯔꯦꯞꯄ, ꯅꯪꯁꯦ ꯑꯋꯣꯏ ꯇꯥꯅ ꯋꯥ ꯑꯝꯇ ꯉꯥꯡꯗꯦ꯫" "ꯀꯩ ꯉꯥꯡꯗ꯭ꯔꯒꯦ?" "ꯃꯤꯅꯝꯕ ꯉꯥꯛꯇ꯫ ꯊꯕꯛ ꯇꯣꯛꯑꯦ ꯍꯥꯏꯔꯒꯁꯨ ꯇꯣꯛꯑꯝꯗꯕ, ꯑꯗꯨꯒ ꯑꯩꯒꯤ ꯀꯣꯜꯁꯨ ꯃꯤꯔꯥꯏꯈꯤꯕ꯫ ꯑꯩꯅ ꯍꯪꯕ ꯋꯥꯍꯪ ꯈꯨꯗꯤꯡ ꯁꯦꯡꯅ ꯄꯥꯎꯈꯨꯝꯁꯨ ꯑꯃꯠꯇ ꯄꯤꯗꯦ꯫ ꯑꯩꯉꯣꯟꯗ ꯌꯥꯝ ꯃꯤꯅꯝꯃꯤ꯫ ꯄꯨꯝꯅꯃꯛ ꯇꯣꯛꯈ꯭ꯔꯣ꯫ ꯅꯨꯃꯤꯠꯇꯨꯗ ꯅꯪꯒꯤ ꯈꯖꯥꯏꯗ ꯇꯥꯈꯤꯕ ꯈꯨꯕꯥꯛ ꯃꯍꯤ ꯀꯅꯥꯒꯤꯅꯣ? ꯀꯩ ꯃꯔꯝꯒꯤꯅꯣ? ꯅꯪꯅ ꯀꯩ ꯍꯥꯏꯔꯨꯕꯒꯤꯅꯣ? ꯁꯤꯃꯇꯪꯗꯤ ꯂꯣꯠꯂꯅꯨ꯫ ꯅꯪꯒꯤ ꯈꯖꯥꯏꯗ ꯇꯥꯈꯤꯕ ꯃꯃꯤꯗ ꯑꯩ ꯌꯥꯝ ꯋꯥꯈꯤꯕꯅꯤ꯫ ꯑꯍꯤꯡ ꯇꯨꯝꯕꯁꯨ ꯌꯥꯈꯤꯗꯕꯅꯤ꯫" ꯐꯤꯔꯦꯞꯄ ꯅꯣꯛꯐꯦꯠ ꯇꯧꯈꯤ꯫ ꯅꯨꯃꯤꯠꯇꯨꯒꯤ ꯋꯥꯔꯤꯗꯣ ꯀꯔꯝ ꯂꯤꯗꯧꯕ? ꯑꯗꯨꯕꯨ ꯂꯣꯠꯁꯤꯟꯕꯁꯨ ꯌꯥꯔꯨꯗ ꯃꯨꯛꯇꯥ ꯁꯅꯥꯒꯤ ꯃꯅꯥꯛ ꯆꯠꯈꯤꯕ ꯃꯤꯀꯨꯞꯇꯨꯃꯁꯨ ꯇꯥꯝꯅꯥꯗ ꯂꯤꯔꯛꯏ꯫ ꯅꯨꯃꯤꯠꯇꯨ ꯐꯤꯔꯦꯞꯄ ꯑꯦꯔꯣꯟꯗ PSSꯇ ꯀꯧꯔꯦ ꯍꯥꯏꯔꯝꯂꯒ ꯆꯠꯈꯤꯕꯅꯤ꯫ ꯗꯤꯔꯦꯛꯇꯔ ꯑꯅꯤ ꯂꯣꯏꯅꯗꯨꯅ ꯐꯝꯃꯤ꯫ ꯌꯨꯅꯤꯐꯣꯔꯝ ꯕꯦꯠꯁ ꯔꯤꯇꯔꯟ ꯇꯧꯏ꯫ ꯃꯥꯒꯤ ꯄꯤꯊꯣꯛꯀꯗꯕ ꯁꯦꯂꯔꯤꯁꯨ ꯄꯤꯊꯣꯔꯛꯈꯤꯕꯅꯤ꯫ ꯁꯦꯜꯗꯨꯁꯨ HRꯅ ꯄꯤꯕ ꯌꯥꯔꯕꯗꯣ ꯔꯤꯁꯤꯀꯦꯁꯅ ꯎꯁꯤꯠꯇ ꯂꯪꯁꯤꯟꯕꯣꯏ ꯇꯧꯗꯨꯅ ꯄꯤꯈ꯭ꯔꯒ ꯆꯥꯛꯅꯤꯕ ꯃꯥꯜꯍꯟꯕꯤꯈꯤ꯫ "ꯑꯇꯣꯞꯄ ꯃꯐꯝꯗ ꯊꯕꯛ ꯐꯪꯗ꯭ꯔꯗꯤ ꯀꯝꯗꯧꯕ ꯐꯤꯔꯦꯞꯄ?" ꯆꯤꯝꯕꯥꯜ ꯅꯥꯝꯃ ꯆꯤꯡꯂꯞ ꯀꯔꯦꯝꯅꯕꯤ꯫ ꯃꯨꯛꯇꯥ ꯁꯅꯥꯅ, "ꯁꯤꯟꯐꯝ ꯍꯥꯏꯁꯤꯗꯤ ꯉꯝꯅ ꯉꯝꯅꯕ ꯍꯣꯠꯅꯒꯗꯝꯅꯤ, ꯅꯠꯇ꯭ꯔꯥ?" ꯍꯥꯏꯔꯒ ꯑꯅꯤꯃꯛ ꯌꯦꯡꯅꯔꯨꯕꯁꯨ ꯇꯧꯗꯅ ꯃꯥꯅ ꯃꯥꯅ ꯊꯣꯛꯄ ꯐꯤꯔꯦꯞꯄꯕꯨ ꯀꯔꯦꯝꯅꯕꯤ꯫ ꯐꯤꯔꯦꯞꯄ ꯃꯥꯏꯊꯣꯡ ꯈꯤꯇꯪ ꯍꯟꯖꯤꯜꯂꯤ, ꯋꯥꯗꯤ ꯑꯃꯠꯇ ꯉꯥꯡꯗ꯭ꯔꯦ꯫ ꯔꯤꯁꯤꯀꯦꯁꯅ, "ꯊꯣꯛꯈ꯭ꯔꯣ, ꯊꯣꯛꯈ꯭ꯔꯣ, ꯅꯪꯒꯤ ꯅꯊꯧ ꯂꯣꯏꯔꯦ꯫" ꯐꯤꯔꯦꯞꯄ ꯄꯤꯔꯛꯄ ꯁꯦꯜ ꯔꯤꯁꯤꯀꯦꯁꯅ ꯄꯤꯔꯛꯈꯤꯕꯒ ꯆꯞ ꯃꯥꯟꯅꯅ ꯎꯁꯤꯠꯇꯅ ꯂꯪꯁꯤꯜꯂꯝꯃꯤ꯫ ꯔꯤꯁꯤꯀꯦꯁ ꯐꯨꯛ ꯍꯧꯒꯠꯂꯛꯇꯨꯅ, "ꯑꯉꯥꯡ, ꯅꯪ ꯑꯩꯕꯨ ꯎꯁꯤꯠꯇ꯭ꯔꯤꯕ꯭ꯔꯥ?" "ꯑꯩꯕꯨ ꯎꯁꯤꯠꯇꯕ ꯃꯤꯗꯤ ꯑꯩꯅꯁꯨ ꯎꯁꯤꯠꯇꯦ," ꯍꯥꯏꯔꯝꯗꯨꯅ ꯊꯣꯔꯛꯈꯤ꯫ ꯔꯤꯁꯤꯀꯦꯁꯅ ꯈꯨꯇꯨꯝ ꯁꯤꯡꯈꯤꯕ ꯎꯔꯝꯗꯦ꯫ ꯀꯦꯕꯤꯟꯗꯨꯗꯩ ꯊꯣꯔꯛꯄꯗ ꯄꯥꯟꯗꯝ ꯂꯦꯞꯄꯝꯕꯅꯤ꯫ ꯃꯅꯨꯡꯗ ꯗꯥꯏꯔꯦꯛꯇꯔ ꯑꯅꯤꯅ ꯀꯔꯦꯝ ꯀꯊꯥꯏꯅꯔꯝꯕꯗꯨꯁꯨ ꯎꯔꯝꯒꯅꯤ, ꯇꯥꯍꯧꯔꯝꯒꯅꯤ꯫ ꯃꯆꯥꯗ ꯁꯥꯎꯔꯞ ꯌꯦꯡꯂꯒ ꯂꯩꯔꯝꯂꯤꯁꯤꯅꯗꯤ꯫ ꯃꯈꯥ ꯇꯥꯅ ꯈꯔ ꯆꯠꯊꯣꯔꯛꯇꯨꯅ ꯂꯦꯞꯈꯤ꯫ ꯐꯤꯔꯦꯞꯄꯁꯨ ꯄꯟꯊꯔꯝꯗ ꯃꯄꯥꯅ ꯂꯦꯞꯂꯤꯕꯁꯤꯗꯒꯤ ꯍꯦꯟꯗꯣꯛꯂꯒ ꯆꯠꯀꯦ ꯇꯧꯔꯨꯏ꯫ ꯄꯥꯟꯗꯝꯅ, "ꯅꯔꯝ ꯆꯠꯇꯨꯅꯗꯤ ꯐꯠꯇ꯭ꯔꯃꯤꯅ ꯅꯪꯕꯨ ꯅꯨꯡꯁꯤꯕ ꯀꯅꯥꯝ ꯂꯩꯔꯣꯏ꯫ ꯌꯨꯝꯗ ꯊꯨꯅ ꯍꯜꯂꯛꯎ꯫" ꯐꯤꯔꯦꯞꯄ ꯃꯈꯣꯡ ꯆꯞ ꯂꯦꯞꯇꯨꯅ ꯃꯄꯥꯗ ꯐꯠ ꯌꯦꯡꯈꯤ꯫ "ꯑꯩꯅ ꯐꯠꯇ꯭ꯔꯗꯤ ꯅꯪꯅ ꯌꯣꯛꯂꯛꯄꯗ ꯐꯖꯅ ꯌꯣꯛꯂꯛꯇꯕꯒꯤꯅꯤ꯫" ꯑꯃꯨꯛꯁꯨ ꯈꯣꯟꯖꯦꯜ ꯊꯣꯛꯅ ꯂꯥꯎꯔꯛꯏ, "ꯃꯌꯥꯝ, ꯃꯆꯥ ꯁꯦꯝꯕ ꯍꯩꯇꯕ ꯅꯨꯄꯥ ꯑꯃ ꯄꯨꯂꯤꯁ ꯑꯣꯐꯤꯁꯔ ꯑꯣꯏꯔꯦ!" ꯀꯔꯦꯝ ꯀꯊꯥꯏꯅꯔꯒ ꯈꯪꯂꯥꯎ ꯂꯥꯎꯈꯤꯕꯗꯨꯗ ꯄꯥꯟꯗꯝ ꯃꯆꯥꯒꯤ ꯈꯖꯥꯏꯗꯨꯗ ꯄꯥꯛ ꯍꯦꯛꯇ ꯊꯥꯈꯤ꯫ ꯃꯈꯨꯠ ꯌꯦꯠꯇꯨꯅ ꯃꯆꯥꯒꯤ ꯃꯈꯨꯠ ꯁꯝꯂꯒ ꯇꯍꯥ ꯇꯍꯥ ꯆꯤꯡꯂꯒ ꯄꯨꯈꯤ꯫ ꯃꯆꯤꯟ ꯌꯥꯡꯂꯝꯕ ꯐꯤꯔꯦꯞꯄ ꯃꯔꯨ ꯂꯨꯛꯇꯨꯅ ꯃꯄꯥꯅ ꯆꯤꯡꯕꯗ ꯏꯟꯅꯈꯤ꯫ ꯄꯥꯟꯗꯝ ꯃꯆꯥꯕꯨ ꯃꯅꯤꯡꯒꯤ ꯃꯥꯒꯤ ꯀꯥꯔ ꯁꯤꯠꯇꯨꯗ ꯅꯝꯁꯤꯜꯂꯤ꯫ ꯃꯥꯁꯨ ꯄꯠ ꯀꯥꯈꯠꯂꯛꯏ꯫ "ꯀꯩꯅꯣ ꯅꯪꯅ ꯄꯥꯝꯃꯤꯁꯦ, ꯐꯤꯔꯦꯞꯄ?" "ꯅꯪꯒ ꯄꯨꯟꯁꯤ ꯆꯨꯞꯄ ꯂꯩꯃꯤꯟꯅꯗꯕ꯫" "ꯑꯗꯨꯗꯤ ꯀꯨꯝꯈ꯭ꯔꯣ ꯊꯨꯅ꯫ ꯑꯃꯨꯛ ꯍꯟꯅ PSSꯇ ꯅꯁꯛꯇꯨ ꯎꯠꯂꯛꯀꯅꯨ꯫ ꯅꯪꯁꯨ ꯌꯥꯎꯔꯝꯅꯤ ꯍꯥꯏꯔꯗꯤ ꯑꯩꯁꯨ ꯆꯪꯉꯛꯑꯝꯃꯣꯏ꯫" ꯍꯥꯏꯔꯒ ꯐꯤꯔꯦꯞꯄꯅ ꯁꯥꯎꯅ ꯒꯥꯔꯤꯗꯩ ꯀꯨꯝꯊꯈꯤꯗꯨꯅ ꯍꯜꯂꯛꯈꯤꯕꯅꯤ꯫ ꯅꯨꯃꯤꯠꯇꯨꯗ ꯃꯥꯅ ꯁꯥꯎꯔꯞ ꯈꯣꯟꯖꯦꯜ ꯄꯧꯅ ꯂꯥꯎꯈꯤꯕ, ꯃꯊꯛꯀꯤ ꯁ꯭ꯇꯥꯐ ꯀꯌꯥ ꯆꯪꯅꯗꯕ ꯐ꯭ꯂꯣꯔ ꯑꯣꯏꯕꯅ ꯀꯅꯥꯅꯁꯨ ꯇꯥꯍꯧꯗ꯭ꯔꯦ꯫ ꯃꯅꯨꯡꯗ ꯐꯝꯕ ꯔꯤꯁꯤꯀꯦꯁ ꯄꯥꯟꯗꯝ ꯈꯣꯟꯖꯦꯜ ꯍꯥꯏꯐꯦꯠ ꯇꯥꯔꯝꯒꯅꯤ꯫ ꯀꯨꯏꯅ ꯁꯥꯡꯅ ꯋꯥ ꯉꯥꯡꯅꯈꯤꯗꯕꯅ ꯊꯣꯏꯅ ꯈꯟꯖꯤꯟꯅꯔꯝꯃꯣꯏ꯫ ꯐ꯭ꯔꯟꯠ ꯗꯦꯁꯛꯇ ꯂꯩꯍꯧꯕ ꯁ꯭ꯇꯥꯐ ꯑꯃꯅ ꯐꯤꯔꯦꯞꯄꯕꯨ ꯃꯈꯨꯠ ꯆꯤꯡꯂꯒ ꯄꯨꯈꯤꯕ ꯃꯤꯁꯛꯅꯤ ꯎꯍꯧꯕ꯫ ꯃꯗꯨꯒꯤ ꯄꯥꯎꯅꯤ ꯇꯥꯝꯅꯥꯅ ꯐꯤꯔꯦꯞꯄ ꯊꯤꯕ ꯂꯥꯛꯄꯗ ꯇꯝꯈꯤꯕꯗꯨꯁꯨ꯫ ꯃꯄꯥ ꯃꯆꯥꯒꯤ ꯀꯨꯏꯅ ꯁꯥꯟꯅꯈꯤꯗꯕ ꯋꯥꯔꯤꯗ ꯐꯤꯔꯦꯞꯄ ꯅꯨꯃꯤꯠꯇꯨ ꯀꯥ ꯍꯦꯟꯅ ꯍꯔꯥꯎ ꯅꯨꯡꯉꯥꯏꯐꯝ ꯂꯩꯈꯤꯗꯕꯅꯤ꯫ ꯋꯥꯔꯤ ꯂꯤꯕ ꯂꯣꯏꯔꯛꯄꯗ ꯇꯥꯝꯅꯥ ꯃꯃꯤꯠ ꯃꯅꯥ ꯂꯪꯊꯣꯛꯇꯨꯅ, "ꯁꯤꯔꯤꯌꯁꯂꯤ? ꯅꯪꯕꯨ ꯍꯦꯛ ꯄꯣꯛꯏꯕ ꯅꯄꯥꯗꯕꯨ ꯑꯗꯨꯃꯥꯏ ꯀꯔꯦꯝꯅꯕ ꯍꯧꯅꯕ꯭ꯔꯥ? ꯃꯤꯅ ꯀꯩꯒꯨꯝꯕ ꯇꯥꯔꯝꯃꯗꯤ ꯅꯪꯒꯤ ꯄꯥꯕꯨꯡꯒꯤ ꯏꯖꯠꯅ ꯀꯗꯥꯏ? ꯅꯪ ꯑꯉꯥꯡ ꯃꯆꯥ ꯌꯥꯝꯅ ꯇꯥꯏ꯫" ꯐꯤꯔꯦꯞꯄ ꯈꯤꯔꯨꯝ ꯅꯣꯛꯂꯒ, "ꯈꯟꯈꯤꯕ ꯋꯥꯈꯜ ꯍꯣꯡꯗꯦ꯫ ꯁꯤꯅꯅꯤ ꯑꯉꯥꯡ ꯃꯆꯥ ꯇꯥꯍꯜꯂꯤꯁꯦ ꯌꯥꯝꯅ꯫ ꯄꯥꯕꯨꯡꯅꯁꯨ ꯋꯥꯈꯜ ꯇꯥꯗꯦ ꯍꯥꯏ, ꯏꯃꯥꯅꯁꯨ ꯋꯥꯈꯜ ꯈꯟꯗꯦ ꯍꯥꯏ꯫" ꯍꯥꯏꯔꯒ ꯑꯃꯨꯛꯁꯨ ꯈꯤꯔꯨꯝ ꯅꯣꯛꯈꯤ ꯃꯥꯜꯂꯦ꯫ ꯅꯨꯃꯤꯠ ꯍꯨꯝꯅꯤ ꯑꯃꯁꯨ ꯍꯧꯈ꯭ꯔꯦ꯫ ꯐꯤꯔꯦꯞꯄ ꯃꯄꯥꯅ ꯃꯥꯒꯤ ꯈꯜꯂꯒ ꯍꯣꯠꯅꯖꯕ ꯊꯕꯛ ꯃꯐꯝꯗ ꯌꯦꯡꯁꯤꯟꯕ ꯆꯠꯂꯨꯏ꯫ ꯍꯜꯂꯛꯄꯗ ꯄꯨꯡ 6 ꯇꯥꯒꯗꯧꯔꯦ꯫ ꯃꯐꯤ ꯃꯔꯣꯜ ꯍꯣꯡꯗꯣꯛꯇ ꯁꯣꯐꯥꯗꯨꯗ ꯃꯄꯥꯏ ꯃꯅꯥꯛꯇ ꯒꯤꯠ ꯐꯝꯊꯩ꯫ ꯄꯥꯟꯗꯝꯁꯨ ꯃꯆꯥꯗ ꯌꯦꯡꯂꯒ, "ꯊꯕꯛ ꯅꯣꯡꯃꯈꯛ ꯆꯠꯄꯁꯤꯗ ꯄ꯭ꯔꯤꯊꯤꯕꯤꯗ ꯂꯩꯔꯤꯕ ꯊꯕꯛ ꯃꯌꯥꯝꯁꯤ ꯅꯪꯅ ꯇꯧꯕꯁꯤ ꯉꯥꯏꯅꯦ꯫ ꯅꯨꯄꯤ ꯊꯤꯔꯒꯦ꯫" ꯏꯈꯪ ꯈꯪꯍꯧꯗꯅ ꯍꯥꯏꯈꯤ꯫ ꯄꯥꯟꯗꯝ ꯃꯆꯥꯗ ꯐꯠ ꯌꯦꯡꯉꯤ꯫ ꯐꯤꯔꯦꯞꯄꯁꯨ ꯃꯄꯥꯗ ꯇꯞꯅ ꯑꯣꯟꯁꯤꯜꯂꯛꯏ꯫ "ꯃꯥꯡꯒꯣꯜ ꯀꯥꯕꯗꯤ ꯑꯣꯏꯅꯤ ꯊꯥꯖꯗ꯭ꯔꯦ꯫ ꯅꯨꯄꯤ ꯄꯨꯁꯜꯂꯛꯑꯒꯦ ꯄꯥꯕꯨꯡ꯫ ꯇꯥꯝꯅꯥꯗꯨ ꯆꯍꯤ ꯑꯉꯥꯡ ꯅꯠꯇ꯭ꯔꯦ꯫ ꯁꯤꯗꯩ ꯊꯦꯡꯈ꯭ꯔꯗꯤ ꯅꯁꯨ ꯎꯕ ꯐꯪꯉꯔꯣꯏ꯫" "ꯁꯦꯔꯥꯟ ꯇꯨꯔꯥꯟ ꯇꯧꯅꯨ꯫ ꯅꯆꯦꯁꯤ ꯍꯥꯟꯅ ꯑꯃꯨꯛꯇ ꯍꯣꯡꯈꯤꯁꯤ꯫ ꯂꯨꯍꯣꯡꯕ ꯃꯇꯝ ꯂꯦꯞꯄ ꯀꯥꯟꯁꯤꯗ ꯐꯔꯛ ꯑꯃꯨꯛꯇ ꯇꯥꯔꯛꯈꯤꯅꯨ꯫" "ꯄꯥꯕꯨꯡ, ꯃꯇꯥꯡꯅ ꯃꯇꯝꯅ ꯌꯥꯗꯕꯩꯅꯤ꯫ ꯅꯨꯃꯤꯠ ꯑꯃ ꯊꯥꯅꯔꯅꯤ, ꯄꯥꯕꯨꯡꯅ ꯂꯨꯍꯣꯡꯕꯗꯨꯅ ꯑꯩꯈꯣꯏ ꯆꯦ ꯍꯣꯡꯕ ꯂꯣꯏꯔꯒ ꯍꯣꯡꯉꯁꯨ ꯆꯦꯟꯗꯤ ꯆꯦꯟꯁꯤꯜꯂꯛꯑꯅꯤ꯫ ꯑꯩꯈꯣꯏ ꯆꯦ ꯃꯊꯪ ꯐꯦꯕ꯭ꯔꯨꯋꯥꯔꯤ ꯉꯥꯏꯔꯒꯨꯝꯁꯦ, ꯅꯕꯦꯝꯕꯔꯗ ꯑꯣꯏꯅ ꯍꯣꯡꯈ꯭ꯔꯣ꯫ ꯅꯠꯇ꯭ꯔꯒꯅ ꯑꯩ ꯍꯥꯟꯅ ꯅꯕꯦꯝꯕꯔꯗ ꯍꯣꯡꯉꯒꯦ꯫" "ꯏꯀꯥꯏꯕꯅ ꯈꯪꯗ꯭ꯔꯤꯕ ꯁꯛꯇꯥ ꯑꯁꯤꯒ ꯅꯪꯉꯣꯟꯗ ꯅꯨꯡꯁꯤꯅꯦꯅ ꯅꯨꯡꯁꯤꯔꯛꯏꯕ ꯃꯗꯨꯒꯤ ꯑꯉꯥꯡꯗꯨꯕꯨ ꯃꯀꯣꯛ ꯆꯥꯛꯑꯖꯥꯠꯂꯣ?" "ꯏꯁ, ꯐꯔꯁꯨ ꯐꯠꯇ꯭ꯔꯁꯨ ꯐꯤꯔꯦꯞꯄ, ꯐꯤꯔꯦꯞꯄꯗ ꯋꯥꯠꯄ ꯒꯨꯟ ꯑꯝꯇꯪ ꯆꯤꯡꯊꯣꯛꯑ ꯄꯨꯊꯣꯔꯛꯎꯅꯦ꯫ ꯂꯩꯔꯣꯏꯀꯣ, ꯂꯩꯔꯣꯏ꯫ ꯑꯩ ꯂꯝꯖꯥ ꯁꯔꯥ ꯑꯣꯏꯔꯤꯀꯥꯟꯗ ꯀꯦꯜꯂꯛꯈ꯭ꯔꯕꯅꯤ꯫" ꯄꯥꯟꯗꯝ ꯋꯥꯈꯜ ꯌꯥꯝꯅ ꯃꯨꯟꯅ ꯈꯟꯈ꯭ꯔꯒ, "ꯃꯗꯨꯒꯤ ꯑꯉꯥꯡꯗꯨ ꯃꯀꯣꯛ ꯕꯦꯔꯥ ꯂꯩꯔꯝꯒꯅꯤ꯫ ꯁꯨꯝ ꯁꯨꯝ ꯆꯤꯡꯅꯔꯛꯑꯦ꯫ ꯃꯁꯛꯄꯨꯗꯤ ꯌꯥꯏ ꯍꯥꯏꯕꯕꯨ ꯃꯤꯍꯨꯜ ꯅꯥꯝꯃ ꯋꯥꯠꯄꯩ ꯅꯨꯄꯥ ꯐꯪꯗꯗꯅ ꯅꯪꯉꯣꯟꯗ ꯌꯥꯁꯤꯜꯂꯛꯄ ꯁꯨꯝ ꯃꯥꯜꯂꯛꯑꯦ꯫" ꯐꯤꯔꯦꯞꯄ ꯃꯆꯥ ꯊꯥꯒꯠꯅꯤ ꯈꯪꯗꯕ ꯃꯄꯥꯗꯨꯗ ꯁꯤꯌꯥ ꯀꯥꯏ ꯍꯥꯏꯕꯩ ꯃꯑꯣꯡꯗ ꯌꯦꯡꯉꯤ꯫ ꯃꯆꯤꯟ ꯀꯥꯡꯒꯦ ꯇꯧꯔꯤꯉꯩ ꯀꯣꯜ ꯑꯃꯅ ꯐꯠ ꯈꯥꯝꯂꯔꯦ꯫ ꯔꯁꯤꯌꯥꯒꯤꯅꯤ꯫ ꯐꯤꯔꯦꯞꯄ ꯐꯣꯟ ꯄꯥꯏꯈꯠꯇꯨꯅ, "ꯁꯥꯔ, ꯀꯩ ꯂꯩꯔꯒꯦ?" "ꯐꯤꯔꯦꯞꯄ, ꯌꯥꯝ ꯊꯥꯖꯗꯕ ꯄꯥꯎ ꯑꯃ ꯂꯩꯔꯦꯅꯦ꯫" "ꯀꯩꯕꯣ?" "ꯅꯪ ꯉꯥꯛꯇꯪ ꯂꯥꯛꯑꯣ, ꯌꯨꯝ ꯍꯟꯗ꯭ꯔꯤ ꯑꯩ꯫" "ꯍꯣꯏ ꯁꯥꯔ꯫" ꯊꯝꯈ꯭ꯔꯦ꯫ ꯐꯤꯔꯦꯞꯄ ꯃꯄꯥꯗ ꯍꯥꯏꯔꯝꯃꯤ, "ꯁꯥꯔ, ꯔꯁꯤꯌꯥꯅ ꯉꯥꯏꯍꯥꯛ ꯂꯥꯛꯑꯣꯏ꯫" ꯄꯥꯟꯗꯝꯁꯨ ꯃꯆꯥꯒꯤ ꯃꯥꯏꯀꯩ ꯌꯦꯡꯂꯒ, "ꯔꯤꯄꯣꯔꯠꯁꯤꯅ ꯑꯩꯉꯣꯟꯗ ꯄꯤꯒꯗ꯭ꯔꯥ ꯍꯥꯏꯔꯒ ꯃꯉꯣꯟꯗ ꯑꯣꯏꯅ ꯄꯤ ꯂꯩꯔꯦ" ꯍꯥꯏꯅ ꯁꯣꯜꯂꯍꯧꯏ꯫ ꯉꯥꯏꯍꯥꯛꯀꯤ ꯃꯇꯨꯡ ꯏꯀꯨꯏ ꯀꯨꯏꯗꯅ ꯐꯤꯔꯦꯞꯄꯁꯨ ꯌꯧꯔꯛꯂꯦ꯫ ꯔꯁꯤꯌꯥꯒ ꯀꯦꯕꯤꯟꯗ ꯐꯝꯃꯤꯟꯅꯩ꯫ ꯐꯥꯏꯜ ꯈꯔ ꯄꯨꯊꯣꯔꯛꯇꯨꯅ ꯔꯁꯤꯌꯥꯅ ꯐꯤꯔꯦꯞꯄꯒꯤ ꯃꯃꯥꯡ ꯏꯟꯁꯤꯜꯂꯤ꯫ "ꯃꯦꯗꯤꯀꯦꯜ ꯔꯦꯀꯣꯔꯗꯅꯤ꯫" ꯐꯤꯔꯦꯞꯄ ꯃꯊꯛ ꯊꯪꯕ ꯆꯦꯗꯨ ꯇꯥꯞ ꯄꯥꯏꯈꯠꯂ ꯌꯦꯡꯉꯤ꯫ ꯄꯦꯁꯦꯟ ꯅꯦꯝ ꯂꯥꯏꯁ꯭ꯔꯝ ꯆꯪꯈꯣꯟꯕ ꯃꯩꯇꯩ꯫ ꯐꯥꯗꯔꯁ ꯅꯦꯝ ꯂꯥꯏꯁ꯭ꯔꯝ ꯃꯨꯛꯇꯥꯁꯅꯥ ꯃꯩꯇꯩ꯫ ꯗꯥꯏꯒꯅꯣꯁꯤꯁ, Narcissistic personality disorder. Hospital registration number CMH025. Date of admission 23 March 2005." ꯃꯆꯤꯟꯗ ꯁꯣꯜꯂꯛꯏ ꯐꯤꯔꯦꯞꯄ꯫ ꯆꯪꯈꯣꯟꯕ ꯃꯦꯟꯇꯦꯜ ꯄ꯭ꯔꯣꯕ꯭ꯂꯦꯝ ꯂꯩꯕ꯫ ꯔꯁꯤꯌꯥ ꯂꯥꯏꯅꯥꯁꯤꯒꯤ ꯃꯇꯥꯡꯗ ꯆꯥꯎꯔꯥꯛꯅ ꯁꯨꯒꯥꯏꯅ ꯇꯥꯛꯂꯛꯏ꯫ ꯔꯦꯀꯣꯔꯠꯁꯤ ꯁꯤꯇꯤ ꯃꯦꯟꯇꯦꯜ ꯍꯣꯁꯄꯤꯇꯥꯜꯗꯒꯤꯅꯤ꯫ ꯃꯄꯥ ꯃꯃꯥꯅ ꯃꯆꯥꯗ ꯏꯪꯅ ꯇꯞꯅ ꯋꯥ ꯉꯥꯡꯗꯕ, ꯃꯆꯥꯅ ꯁꯣꯏꯔꯝꯕꯗ ꯊꯤꯅ ꯐꯨꯕ, ꯑꯈꯥꯛ ꯑꯔꯥꯎꯒꯤ ꯈꯣꯟꯖꯦꯜ ꯁꯤꯖꯤꯟꯅꯈꯤꯕꯗꯒꯤꯁꯨ ꯑꯣꯏꯒꯜꯂꯤ꯫ ꯍꯧꯔꯛꯐꯝꯗꯤ ꯌꯥꯝꯅ ꯂꯩꯈ꯭ꯔꯦ꯫ ꯑꯔꯂꯤ ꯆꯥꯏꯜꯍꯨꯗ ꯑꯦꯛꯁꯄꯤꯔꯤꯌꯦꯟꯁꯅꯤ ꯆꯪꯈꯣꯟꯕꯒꯤꯅ꯫ ꯃꯁꯥꯅ ꯃꯁꯥꯁꯦ ꯏꯝꯄꯣꯔꯇꯦꯟ ꯑꯣꯏ ꯈꯟꯕ, ꯌꯥꯝꯅ ꯗꯤꯞ ꯑꯣꯏꯅ ꯑꯦꯇꯦꯟꯁꯟ ꯄꯥꯝꯕ, ꯃꯈꯣꯏꯅ ꯃꯈꯣꯏꯁꯦ ꯁꯨꯄꯔꯤꯌꯔ, ꯌꯨꯅꯤꯛ ꯑꯣꯏ ꯍꯥꯏꯅ ꯈꯟꯖꯕ, ꯑꯗꯨꯝꯕ ꯀꯣꯛ ꯆꯦꯜꯂꯒ ꯂꯩꯈ꯭ꯔꯦ꯫ ꯑꯄꯥꯝꯕ ꯑꯃ ꯐꯪꯅꯕ ꯍꯣꯠꯅꯕꯗ ꯑꯇꯣꯞꯄꯒꯤ ꯈꯟꯗ ꯑꯦꯛꯁꯄ꯭ꯂꯣꯏꯠ ꯇꯧꯅꯕ ꯍꯣꯠꯅꯩ꯫ ꯏꯃꯣꯁꯅꯦꯜ ꯕ꯭ꯂꯦꯛꯃꯦꯜ ꯇꯧꯔꯒ ꯑꯦꯇꯦꯟꯁꯟ ꯄꯥꯝꯃꯤ ꯍꯥꯏꯅꯁꯨ ꯗꯣꯛꯇꯔꯅ ꯍꯥꯏꯔꯔꯦ꯫ ꯃꯦꯅꯤꯄꯨꯂꯦꯁꯟ ꯕꯤꯍꯦꯕꯤꯌꯔꯁꯨ ꯂꯩ ꯍꯥꯏꯅ ꯔꯦꯀꯣꯔꯠꯇ ꯌꯥꯎꯔꯤ꯫ ꯑꯗꯨꯒ ꯐꯤꯔꯦꯞꯄ꯫ "Please continue, sir." ꯍꯣꯁꯄꯤꯇꯥꯜꯒꯤ ꯗꯇꯥ ꯃꯌꯥꯝꯁꯦ PSꯇ ꯉꯔꯥꯡ ꯑꯍꯤꯡ ꯃꯁꯛ ꯈꯪꯗꯕ ꯃꯤꯑꯣꯏ ꯑꯃꯅ ꯊꯅꯝꯕꯅꯤ꯫ ꯔꯁꯤꯌꯥ ꯃꯈꯥ ꯇꯥꯅ, "ꯃꯥꯂꯥꯌꯥꯒꯤ ꯏꯟꯇꯔꯣꯒꯦꯁꯟ ꯉꯁꯤ ꯏꯅꯧ ꯅꯧꯅ ꯑꯃꯨꯛ ꯍꯧꯏ ꯑꯌꯨꯛꯁꯦ꯫ ꯃꯉꯣꯟꯗꯒꯤ ꯆꯃꯝꯅꯕ ꯈꯔ ꯂꯩꯈꯤꯕꯅ ꯃꯈꯥ ꯆꯠꯊꯕꯅꯤ ꯅꯧꯅ꯫ ꯅꯤꯡꯈꯣꯝꯕꯅ ꯁꯦꯜ ꯆꯕꯨꯟ ꯆꯕꯨꯟ ꯊꯥꯗꯕ ꯃꯥꯂꯥꯌꯥꯅ ꯃꯈꯨꯠꯇ ꯁꯦꯜ ꯁꯤꯀꯤ ꯅꯞꯂꯝꯗꯕ꯫ ꯃꯥꯒꯤ ꯁꯦꯜ ꯃꯌꯥꯝ ꯀꯔꯥꯏꯗ ꯊꯝꯕ, ꯀꯔꯥꯏꯗ ꯁꯤꯖꯤꯟꯅꯕ ꯊꯤꯕꯗ꯫" ꯐꯤꯔꯦꯞꯄ ꯄꯤꯁꯨꯝ ꯍꯦꯟꯅ ꯁꯨꯛꯈ꯭ꯔꯦ꯫ ꯔꯁꯤꯌꯥꯅ, "ꯆꯪꯈꯣꯟꯕꯅ ꯅꯤꯡꯈꯣꯝꯕꯅ ꯄꯤꯔꯛꯄ ꯁꯦꯜ ꯂꯧꯔꯒ ꯁꯤꯀꯤ ꯄꯤꯗꯦ ꯍꯥꯏꯔꯤ꯫ ꯑꯗꯨꯗꯤ ꯅꯤꯡꯈꯣꯝꯕꯒꯤ ꯊꯕꯛ ꯆꯪꯈꯣꯟꯕꯅ ꯂꯣꯟꯅ ꯈꯪꯉꯤꯁꯤꯔꯥ?" "Yes, that's possible. Blackmail ꯇꯧꯕꯗ ꯁꯤꯖꯤꯟꯅꯕ, ꯑꯩꯈꯣꯏꯅ ꯏꯍꯥꯟ ꯍꯥꯟꯅ ꯐꯪꯕ ꯉꯝꯈꯤꯕ ꯁꯤꯝꯁꯤ ꯂꯥꯏꯐ ꯊ꯭ꯔꯦꯇꯟ ꯇꯧꯕꯗ ꯁꯤꯖꯤꯟꯅꯔꯛꯄ ꯁꯤꯝꯅꯤ꯫" ꯆꯨꯝꯃꯤ, ꯅꯤꯡꯈꯣꯝꯕꯅ ꯇꯧ ꯍꯥꯏꯕ ꯊꯕꯛ ꯁꯤꯟꯅꯕ ꯈꯨꯗꯤꯡ ꯃꯥꯂꯥꯌꯥꯗ ꯁꯦꯜ ꯆꯕꯨꯟ ꯆꯕꯨꯟ ꯍꯩꯊꯩ꯫ ꯄꯤꯔꯤꯕ ꯁꯦꯜꯗꯨꯒ ꯍꯥꯏꯔꯨꯔꯗꯤ ꯅꯤꯁꯥ ꯆꯥꯅꯤꯡꯉꯥꯏ ꯁꯦꯜ ꯋꯥꯠꯂꯣꯏ꯫ ꯑꯗꯨꯕꯨ ꯃꯥꯂꯥꯌꯥ ꯂꯥꯏꯔꯕ ꯑꯣꯏꯔꯤ꯫ ꯃꯃꯥꯗ ꯁꯦꯜ ꯅꯤꯕ ꯂꯦꯞꯇꯦ꯫ ꯃꯔꯝꯗꯤ ꯅꯤꯡꯈꯣꯝꯕ ꯍꯦꯛ ꯎꯅꯔꯨꯕ ꯈꯨꯗꯤꯡꯒꯤ ꯃꯥꯂꯥꯌꯥꯕꯨ ꯆꯪꯈꯣꯟꯕꯅ ꯀꯧꯏ꯫ ꯅꯣꯡꯃꯁꯨ ꯃꯥꯂꯥꯌꯥꯗ ꯅꯤꯡꯈꯣꯝꯕꯅ ꯄꯤꯔꯛꯄ ꯁꯦꯜ ꯆꯪꯈꯣꯟꯕꯒ ꯎꯅꯕꯗ ꯁꯤꯟꯅꯩ꯫ ꯀꯤꯕꯅ ꯁꯦꯜ ꯄꯥꯝꯂꯁꯨ ꯂꯧꯈꯤꯗꯦ꯫ ꯆꯪꯈꯣꯟꯕꯅ ꯁꯦꯜꯒꯤ ꯃꯍꯨꯠ ꯄꯣꯀꯦꯠꯇꯒꯤ ꯗ꯭ꯔꯒꯁ ꯄꯦꯀꯦꯠ ꯑꯃ ꯃꯃꯥꯏꯗ ꯐꯠ ꯂꯪꯁꯤꯜꯂꯤ꯫ ꯃꯥꯂꯥꯌꯥ ꯅꯤꯁꯥꯗ ꯎꯕꯗ ꯍꯔꯥꯎꯕꯅ ꯈꯨꯟꯀꯠꯂꯤ꯫ ꯀꯣꯚꯔ ꯁꯦꯒꯥꯏꯗꯨꯅ ꯐ꯭ꯂꯣꯔꯗ ꯑꯗꯨꯗ ꯇꯥꯈꯤꯕ ꯈꯔꯗꯨꯁꯨ ꯆꯣꯠꯅ ꯄꯥꯛꯊꯔꯒ ꯃꯔꯩꯅ ꯄꯥꯝꯃꯨꯅ ꯂꯦꯛꯈꯤꯕꯅꯤ꯫ ꯆꯪꯈꯣꯟꯕ ꯃꯆꯤꯟ ꯅꯥꯝꯃ ꯆꯤꯡꯂꯞ ꯅꯣꯛꯂꯒ ꯎꯁꯤꯠꯇ ꯌꯦꯡꯈꯤ, ꯃꯉꯛꯀꯗꯨ ꯀ꯭ꯔꯣꯛ ꯀ꯭ꯔꯣꯛ ꯂꯥꯎꯍꯟꯗꯨꯅ꯫ "ꯅꯤꯡꯈꯣꯝꯕꯅ ꯇꯧꯕ ꯊꯕꯛ ꯈꯨꯗꯤꯡꯃꯛ ꯑꯔꯣꯟꯕ ꯑꯩꯉꯣꯟꯗ ꯂꯣꯏꯅ ꯍꯥꯏꯒꯗꯕꯅꯤ, ꯅꯠꯇ꯭ꯔꯗꯤ" ꯍꯥꯏꯔꯒ ꯅꯣꯡꯃꯩ ꯂꯣꯛ ꯆꯤꯡꯈ꯭ꯔꯒ ꯃꯥꯂꯌꯥꯗ ꯑꯦꯟ ꯇꯝꯃꯤ꯫ "ꯅꯪꯁꯨ ꯂꯥꯏꯕꯤ ꯂꯣꯏꯁꯤꯟꯕꯗꯧꯅ ꯂꯣꯏꯁꯤꯟꯈꯤꯅꯤ꯫" ꯃꯤꯀꯨꯞꯁꯤꯗ ꯈꯪꯂꯦ, ꯇꯥꯝꯅꯥꯗ ꯃꯥꯂꯌꯥꯅ ꯊ꯭ꯔꯦꯇꯟ ꯇꯧꯕꯁꯨ ꯆꯪꯈꯣꯟꯕ ꯃꯥꯒꯤ ꯌꯥꯊꯪꯅꯤ꯫ ꯑꯄꯥꯝ ꯅꯨꯡꯁꯤꯒꯤ ꯋꯥꯍꯩ ꯇꯠꯇꯅ ꯍꯥꯏꯔꯒ ꯕ꯭ꯂꯦꯛꯃꯦꯜ ꯇꯧꯈꯤꯕꯅ ꯅꯤꯡꯈꯣꯝꯕꯅꯤ꯫ ꯂꯥꯏꯐ ꯊ꯭ꯔꯦꯇꯟ ꯇꯧꯈꯤꯕꯅ ꯃꯥꯂꯌꯥ ꯃꯁꯥꯃꯛꯅ ꯆꯪꯈꯣꯟꯕꯒꯤ ꯌꯥꯊꯪ ꯃꯇꯨꯡ ꯏꯟꯅ ꯇꯧꯈꯤꯕꯅꯤ꯫ ꯁꯤꯖꯤꯟꯅꯕ ꯁꯤꯝꯁꯤꯗꯤ ꯆꯪꯈꯣꯟꯕꯅ ꯁꯣꯛꯇꯦ, ꯃꯥꯂꯌꯥꯅꯅꯤ꯫ ꯋꯥꯍꯩ ꯋꯥꯇꯥ ꯆꯪꯈꯣꯟꯕꯒꯤ ꯑꯣꯏꯔꯁꯨ ꯇꯦꯛꯁ ꯊꯥꯕꯅ ꯃꯥꯂꯌꯥꯅꯤ꯫ ꯃꯆꯤꯟ ꯃꯅꯥꯎ ꯑꯁꯤ ꯑꯁꯨꯛ ꯐꯠꯇꯕ꯭ꯔꯥ? ꯅꯨꯄꯤ ꯑꯃꯗ ꯃꯈꯣꯏ ꯑꯅꯤ ꯆꯪꯅ ꯀꯤꯍꯟ ꯈꯪꯍꯜꯂꯝꯕ꯫ ꯔꯁꯤꯌꯥꯅ ꯃꯈꯥ ꯇꯥꯔꯛꯏ꯫ "ꯐꯤꯔꯦꯞꯄ, ꯑꯩꯈꯣꯏꯅ ꯆꯤꯡꯅꯕ ꯌꯥꯔꯤꯕꯁꯤ ꯆꯪꯈꯣꯟꯕꯅ ꯄꯥꯝꯈꯤꯕ ꯅꯤꯡꯈꯤꯕ ꯑꯃ ꯐꯪꯗ꯭ꯔꯤꯐꯥꯎ ꯄꯥꯝꯕꯩ ꯑꯃ ꯍꯦꯛꯇ ꯁꯤꯖꯤꯟꯅꯩ꯫ ꯃꯥꯅ ꯄꯥꯝꯃꯤꯕ ꯄꯣꯠꯁꯛꯇꯨ ꯐꯪꯅꯕ ꯍꯣꯠꯅꯕꯗ ꯑꯇꯣꯞꯄ ꯑꯃꯕꯨ ꯂꯩꯈꯥ ꯇꯥꯍꯟꯕ, ꯁꯣꯛꯍꯟꯕ ꯉꯝꯕꯒꯤ ꯋꯥꯈꯜ ꯆꯦꯜꯂꯤ꯫ ꯇꯥꯝꯅꯥꯅ ꯆꯪꯈꯣꯟꯕ ꯄꯥꯝꯗꯦ꯫ ꯇꯥꯝꯅꯥ ꯐꯪꯅꯕ ꯍꯣꯠꯅꯕꯗ ꯃꯥꯅ ꯕ꯭ꯂꯦꯛꯃꯦꯜ ꯇꯧꯕ ꯑꯣꯏꯔꯝꯕꯁꯨ ꯌꯥꯏ꯫ ꯍꯧꯖꯤꯛ ꯑꯅꯧꯕ ꯄꯥꯎ ꯂꯣꯏꯗ꯭ꯔꯤ, ꯅꯣꯡꯃ ꯅꯣꯡꯃꯒꯤ ꯇꯥꯏꯑꯣꯟꯅꯔꯛꯏ꯫ ꯅꯤꯡꯈꯣꯝꯕ ꯈꯛꯅ ꯂꯣꯏꯔꯗ꯭ꯔꯥ ꯈꯜꯂꯨꯕꯅꯤ꯫ ꯆꯪꯈꯣꯟꯕ ꯄꯤꯛꯑꯞ ꯇꯧꯕ ꯆꯠꯈꯤꯕꯅꯤ, ꯃꯥꯒꯤ ꯏꯟꯇꯔꯣꯒꯦꯁꯟ ꯍꯧꯔꯅꯤ꯫" ꯍꯥꯏꯔꯤꯉꯩ ꯐꯣꯟ ꯇꯧꯁꯤꯜꯂꯛꯏ꯫ ꯔꯁꯤꯌꯥ ꯄꯥꯏꯈꯠꯂꯤ, ꯂꯥꯎꯗ ꯁ꯭ꯄꯤꯀꯔꯁꯨ ꯊꯥꯏ꯫ "ꯁꯥꯔ, ꯆꯪꯈꯣꯟꯕ ꯃꯌꯨꯝꯗꯁꯨ ꯑꯣꯐꯤꯁꯇꯁꯨ ꯂꯩꯔꯝꯗ꯭ꯔꯦ꯫ ꯄꯥꯎ ꯈꯪꯕꯅ ꯂꯣꯠꯈ꯭ꯔ ꯃꯥꯜꯂꯦ꯫" ꯐꯤꯔꯦꯞꯄ ꯌꯥꯝ ꯊꯨꯅ ꯇꯥꯝꯅꯥꯗ ꯀꯣꯜ ꯇꯧꯏ꯫ ꯁ꯭ꯋꯤꯆ ꯑꯣꯐ ꯍꯥꯏꯔꯛꯈ꯭ꯔꯦ꯫ ꯏꯄꯥꯏꯅ ꯃꯆꯤꯟꯗ ꯁꯤꯠ ꯍꯥꯏꯅ ꯁꯣꯜꯂꯒ ꯅꯤꯡꯉꯣꯜꯗ ꯇꯍꯥ ꯇꯍꯥ ꯀꯣꯜ ꯇꯧꯁꯤꯜꯂꯤ꯫ "ꯅꯤꯡꯉꯣꯜ, ꯇꯥꯝꯅꯥꯗꯤ?" "ꯃꯥꯃꯣ ꯆꯪꯈꯣꯟꯕꯒ ꯊꯣꯛꯃꯤꯟꯅꯈꯤꯌꯦ꯫" ꯉꯥꯏꯍꯥꯛꯀꯤ ꯃꯃꯥꯡꯒꯤ ꯋꯥꯔꯤ ꯂꯣꯏꯗ꯭ꯔꯤ꯫ ꯆꯪꯈꯣꯟꯕꯒꯤ ꯃꯦꯟꯇꯦꯜ ꯀꯟꯗꯤꯁꯟꯒꯤ ꯃꯇꯥꯡ ꯁꯤꯇꯤ ꯃꯦꯟꯇꯦꯜ ꯍꯣꯁꯄꯤꯇꯥꯜꯗꯒꯤ ꯐꯪꯕ ꯔꯦꯀꯣꯔꯗ ꯑꯃꯈꯛ ꯅꯠꯇꯦ꯫ ꯍꯦꯛ ꯆꯪꯈꯣꯟꯕꯅ ꯃꯦꯟꯇꯦꯜ ꯄ꯭ꯔꯣꯕ꯭ꯂꯦꯝ ꯂꯩꯔꯛꯄꯗꯒꯤ ꯂꯥꯌꯦꯡ ꯆꯠꯊꯔꯛꯄꯗꯒꯤꯅꯤ꯫ ꯐꯤꯔꯦꯞꯄꯅ ꯇꯥꯝꯅꯥꯗ ꯐꯣꯟ ꯇꯧꯗ꯭ꯔꯤꯉꯩ ꯃꯃꯥꯡꯗꯣ ꯔꯁꯤꯌꯥꯅ ꯃꯦꯗꯤꯀꯦꯜ ꯔꯤꯄꯣꯔꯠ ꯑꯃꯁꯨ ꯎꯍꯟꯈꯤ꯫ 2009 City Mental Hospital medical ꯔꯤꯄꯣꯔꯠꯇ diagnosis: overlap with NPD plus ASPD called malignant narcissism disorder ꯍꯥꯏꯅ ꯂꯩꯔꯝꯃꯤ꯫ ꯍꯥꯏꯕꯗꯤ ꯆꯪꯈꯣꯟꯕ ꯅꯥꯔꯁꯤꯁꯤꯁꯇꯤꯛ ꯄꯔꯁꯣꯅꯦꯂꯤꯇꯤ ꯗꯤꯁꯑꯣꯔꯗꯔ, NPDꯒ ꯑꯦꯟꯇꯤ ꯁꯣꯁꯤꯌꯦꯜ ꯄꯔꯁꯣꯅꯦꯂꯤꯇꯤ ꯗꯤꯁꯑꯣꯔꯗꯔ, ASPD, ꯑꯅꯤꯁꯤꯒꯤ ꯁꯤꯝꯇꯣꯝ ꯎꯠꯂꯦ ꯍꯥꯏꯕꯅꯤ꯫ NPD ꯍꯥꯏꯔꯤꯕ ꯂꯥꯏꯅꯥ ꯑꯁꯤꯅ ꯚꯥꯏꯑꯣꯂꯦꯟꯁ ꯇꯧꯕꯒꯤ ꯕꯤꯍꯦꯕꯤꯌꯔ ꯌꯥꯎꯗꯦ꯫ ASPDꯁꯤꯒ ꯑꯣꯚꯔꯂꯦꯞ ꯌꯧꯔꯛꯄ ꯃꯦꯟꯇꯦꯜ ꯏꯁꯨ ꯑꯁꯤꯗꯅꯤ ꯔꯁꯤꯌꯥꯒ ꯐꯤꯔꯦꯞꯄꯒꯅ ꯌꯦꯡꯅꯈꯤꯕꯁꯨ꯫ ꯐꯤꯔꯦꯞꯄꯁꯨ ꯃꯦꯂꯤꯒꯅꯦꯟ ꯅꯥꯔꯁꯤꯁꯤꯖꯝꯒꯤ ꯃꯇꯥꯡꯗ ꯕꯦꯁꯤꯛ ꯑꯥꯏꯗꯤꯌꯥ ꯈꯪꯂꯝꯃꯤ꯫ ꯁꯔ, ꯍꯥꯏꯔꯤꯕ ꯃꯦꯟꯇꯦꯜ ꯄ꯭ꯔꯣꯕ꯭ꯂꯦꯝ ꯑꯁꯤꯃꯗꯤ ꯈꯨꯗꯣꯡꯊꯤꯅꯤꯡꯉꯥꯏ ꯑꯣꯏꯕ ꯄꯔꯁꯣꯅꯦꯂꯤꯇꯤ ꯁ꯭ꯇꯥꯏꯜꯅꯤ꯫ ꯌꯦꯁ ꯐꯤꯔꯦꯞꯄ, ꯀ꯭ꯔꯤꯃꯤꯅꯦꯜ ꯕꯤꯍꯦꯕꯤꯌꯔ ꯂꯩꯕ ꯌꯥꯎꯏ ꯂꯥꯏꯅꯥ ꯃꯈꯜ ꯑꯁꯤ ꯅꯥꯕ ꯄꯦꯁꯦꯟ ꯈꯔꯗ꯫ NPD ꯍꯥꯏꯔꯤꯕ ꯂꯥꯏꯅꯥ ꯃꯈꯜ ꯑꯁꯤꯗꯤ ꯚꯥꯏꯑꯣꯂꯦꯟꯁꯀꯤ ꯁꯤꯝꯇꯝꯁ ꯎꯠꯇꯦ꯫ ASPDꯒ NPDꯒ ꯄꯨꯂꯞ ꯄꯨꯟꯁꯤꯟꯅꯕ ꯑꯁꯤꯗꯤ ꯈꯤꯇꯪ ꯂꯨꯁꯤꯜꯂꯛꯏ꯫ ꯂꯥꯏꯅꯥ ꯑꯁꯤꯅ ꯅꯥꯔꯕ ꯈꯨꯗꯤꯡꯃꯛꯁꯤ ꯂꯣꯏꯅꯃꯛ ꯑꯣꯏꯒꯅꯤ ꯍꯥꯏꯕꯗꯤ ꯂꯩꯇꯦ꯫ ꯆꯪꯈꯣꯟꯕꯒꯤ ꯔꯦꯀꯣꯔꯗꯀꯤ ꯃꯇꯨꯡ ꯏꯟꯅꯗꯤ ꯁꯥꯏꯀꯣꯄꯦꯊꯤꯒꯤ ꯁꯤꯝꯇꯝꯁꯨ ꯈꯔ ꯌꯥꯎꯔꯦ ꯎꯠꯂꯤ ꯍꯥꯏꯅꯁꯨ ꯃꯈꯥ ꯇꯥꯕꯁꯤꯗ ꯌꯥꯎꯔꯤ꯫ ꯃꯁꯤꯅ ꯆꯥꯎꯅ ꯆꯤꯡꯅꯍꯜꯂꯤꯕꯁꯤ ꯃꯦꯂꯤꯒꯅꯦꯟ ꯅꯥꯔꯁꯤꯁꯤꯖꯝ ꯃꯦꯟꯇꯦꯜ ꯄ꯭ꯔꯣꯕ꯭ꯂꯦꯝ ꯂꯩꯔꯤꯕ ꯆꯪꯈꯣꯟꯕꯅ ꯁꯕ ꯏꯟꯁꯄꯦꯛꯇꯔ ꯂꯥꯏꯕꯤꯕꯨ ꯍꯥꯠꯂꯕ꯭ꯔꯥ? ꯐꯤꯔꯦꯞꯄ ꯈꯨꯗꯛꯇꯨꯗꯅꯤ ꯇꯥꯝꯅꯥꯗ ꯐꯣꯟ ꯇꯧꯈꯤꯕꯁꯨ ꯄꯥꯏꯔꯛꯇꯕꯗꯒꯤ ꯍꯦꯟꯅ ꯄꯥꯈꯠꯈ꯭ꯔꯦ꯫ ꯅꯤꯉꯣꯜꯗ ꯑꯣꯏꯅ ꯇꯧꯁꯤꯟꯈꯤꯕꯅꯤ꯫ ꯆꯪꯈꯣꯟꯕ ꯑꯉꯥꯡ ꯑꯣꯏꯔꯤꯉꯩ, ꯋꯥꯈꯜ ꯌꯥꯝꯅ ꯅꯧꯔꯤꯉꯩ, ꯃꯄꯥ ꯃꯨꯛꯇꯥ ꯁꯅꯥꯒꯅ ꯂꯣꯏꯅꯕꯗ ꯈꯔ ꯁꯥꯊꯤꯈ꯭ꯔꯦ꯫ ꯃꯇꯝꯗꯣ ꯃꯃꯥꯒ ꯃꯄꯥꯒꯁꯨ ꯈꯥꯏꯕꯨꯡ ꯈꯥꯏꯕꯨꯡ ꯂꯩꯅꯈꯤꯕꯁꯨ ꯑꯣꯏꯈꯤ꯫ ꯑꯇꯣꯝꯕꯅ ꯃꯃꯥꯒ, ꯃꯍꯥꯛꯅ ꯃꯄꯥꯒ꯫ ꯋꯥꯈꯜ ꯆꯥꯟꯅꯗꯅ ꯃꯆꯥꯁꯤ ꯃꯌꯥꯝꯗꯒꯤ ꯇꯣꯞꯇ ꯊꯝꯅꯤꯡꯂꯨꯔꯦ꯫ ꯑꯉꯥꯡ ꯑꯃ ꯑꯣꯏꯕꯒꯤ ꯌꯨꯝꯗ ꯑꯆꯥꯄꯣꯠ ꯃꯌꯥꯝꯅ ꯆꯥꯔꯝꯕꯒꯤ ꯑꯔꯦꯝ ꯑꯄꯥ ꯂꯩꯔꯝꯕ ꯃꯈꯨꯠꯅ ꯁꯣꯛꯂꯨꯕꯒꯤ ꯃꯇꯨꯡ ꯃꯅꯥꯎ ꯂꯨꯈꯥꯛ ꯊꯦꯡꯕ ꯀꯤꯅꯕ ꯈꯨꯐꯨ ꯆꯨꯝꯗꯅ ꯐꯨꯈ꯭ꯔꯦ꯫ ꯁ꯭ꯀꯨꯜꯗꯁꯨ ꯔꯦꯡꯛ 2 ꯍꯥꯏꯊꯔꯛꯄꯗ ꯀꯥ ꯃꯅꯨꯡꯗ ꯊꯣꯡ ꯊꯤꯡꯖꯤꯜꯂꯒ ꯊꯝꯕꯤꯕ ꯌꯥꯎꯈ꯭ꯔꯦ꯫ ꯑꯇꯣꯞꯄ ꯃꯤ ꯑꯃꯠꯇ ꯂꯣꯏꯅꯍꯟꯗ, ꯀꯅꯥꯒ ꯁꯝꯅꯍꯟꯗ ꯊꯝꯈꯤ꯫ ꯃꯤ ꯀꯌꯥ ꯃꯄꯥꯅ ꯄꯨꯜꯍꯜꯂꯛꯇꯕꯅ ꯁ꯭ꯀꯨꯜꯗ ꯂꯥꯏꯔꯤꯛ ꯂꯥꯏꯁꯨ ꯍꯩꯕ ꯑꯉꯥꯡ ꯑꯃ ꯑꯣꯏꯔꯛꯂꯁꯨ ꯕꯨꯂꯤ ꯇꯧꯕꯤꯈꯤꯕꯁꯨ ꯂꯩꯈꯤ꯫ ꯀꯤꯊꯤꯛ ꯀꯤꯔꯨꯝ ꯇꯧꯕꯅ ꯃꯌꯥꯝꯒꯤ ꯂꯛꯅꯕꯤꯐꯝ ꯑꯣꯏꯔꯛꯈꯤ꯫ ꯇꯞꯅ ꯇꯞꯅ ꯆꯪꯈꯣꯟꯕꯒꯤ ꯕꯤꯍꯦꯕꯤꯌꯔꯗ ꯑꯍꯣꯡꯕ ꯂꯥꯛꯈꯤ꯫ ꯅꯣꯡꯃꯁꯨ ꯃꯃꯥꯟꯅꯕ ꯑꯃ ꯀ꯭ꯂꯥꯁ ꯇꯦꯁꯇ ꯃꯉꯣꯟꯗꯒꯤ ꯃꯥꯔꯛ 1 ꯍꯦꯟꯈꯤꯕꯒꯤ ꯃꯇꯥꯡꯗ ꯃꯃꯥꯟꯅꯕꯗꯨꯒꯤ ꯃꯃꯤꯠꯇ ꯀꯣꯂꯣꯝꯅ ꯊꯤꯟꯈꯤꯕꯒꯤ ꯊꯧꯗꯣꯛ ꯂꯩꯈ꯭ꯔꯦ꯫ ꯑꯃꯨꯛꯅ ꯃꯃꯥꯟꯅꯕ ꯑꯃꯅ ꯃꯉꯣꯟꯗ ꯂꯛꯅꯔꯛꯈꯤꯕꯒꯤ ꯁ꯭ꯀꯨꯜꯒꯤ ꯁꯦꯀꯦꯟ ꯐ꯭ꯂꯣꯔꯗꯒꯤ ꯏꯟꯊꯣꯛꯈꯤꯕꯒꯤꯁꯨ ꯂꯩꯈ꯭ꯔꯦ꯫ ꯃꯨꯛꯇꯥ ꯁꯅꯥꯅ ꯁꯦꯜ ꯄꯥꯏꯃꯟꯈꯤꯕꯒꯤ ꯋꯥ ꯃꯦꯟꯁꯤꯟꯍꯟꯈꯤꯕꯅꯤ꯫ ꯑꯗꯨꯕꯨ ꯃꯨꯛꯇꯥꯁꯅꯥ ꯃꯆꯥꯅ ꯇꯧꯔꯤꯕꯁꯤ ꯑꯐꯕ ꯅꯠꯇꯦ ꯈꯪꯈꯤꯕꯅ ꯃꯆꯥꯕꯨꯗꯤ ꯋꯥꯔꯛꯈꯤꯕꯅꯤ꯫ ꯁꯤꯅ ꯂꯣꯏꯗꯦ, ꯇꯞꯅ ꯇꯞꯅ ꯆꯪꯈꯣꯟꯕ ꯀꯥ ꯍꯦꯟꯅ ꯍꯣꯡꯈ꯭ꯔꯦ꯫ ꯃꯥꯅ ꯇꯧꯕ ꯈꯨꯗꯤꯡꯗ ꯑꯦꯄ꯭ꯔꯤꯁꯤꯌꯦꯠ ꯇꯧꯕ, ꯊꯥꯒꯠꯂꯤꯉꯩ ꯍꯔꯥꯎꯕ, ꯌꯥꯅꯤꯡꯗꯕ ꯑꯃ ꯎꯠꯂꯛꯄꯗ ꯑꯉꯥꯡ ꯑꯃ ꯅꯠꯇꯅ ꯆꯍꯤꯒ ꯆꯥꯟꯅꯗ ꯃꯤꯐꯠꯇ ꯑꯃꯒꯤ ꯃꯀꯣꯛ ꯆꯦꯜꯂꯛꯏ꯫ ꯁ꯭ꯄꯣꯔꯠꯇ ꯃꯥꯅ ꯄ꯭ꯔꯥꯏꯖ ꯍꯦꯟꯗꯕ ꯌꯥꯗꯦ, ꯁꯕꯖꯦꯛ ꯈꯨꯗꯤꯡꯗ ꯃꯥꯅ ꯇꯣꯞ ꯑꯣꯏꯗꯕ ꯌꯥꯗꯦ꯫ ꯃꯉꯣꯟꯗꯒꯤ ꯈꯤꯇꯪ ꯍꯦꯟꯈꯤꯕ ꯃꯁꯨꯡ ꯃꯃꯥꯟꯅꯕꯁꯤꯡꯗ ꯚꯥꯏꯑꯣꯂꯦꯟꯁ ꯇꯧꯅꯤꯡꯕꯒꯤ ꯏꯊꯤꯜ ꯄꯣꯛꯄ ꯍꯧꯔꯛꯈꯤ꯫ ꯃꯁꯤꯗꯒꯤ ꯃꯨꯛꯇꯥꯁꯅꯥꯅ ꯃꯦꯟꯇꯦꯜ ꯍꯣꯁꯄꯤꯇꯥꯜꯗ ꯄꯨꯗꯨꯅ ꯗꯣꯛꯇꯔ ꯑꯃ ꯂꯣꯟꯅ ꯇꯥꯟꯅꯔꯒ ꯌꯦꯡꯕ ꯍꯧꯈꯤ꯫ ꯇꯞꯅ ꯔꯤꯌꯦꯂꯥꯏꯖ ꯇꯧꯔꯛꯈꯤ, ꯃꯥꯅ ꯐꯍꯟꯅꯤꯡꯕꯒꯤ, ꯃꯌꯥꯝꯗꯒꯤ ꯃꯀꯣꯛ ꯊꯣꯡꯕ ꯑꯣꯏꯍꯟꯅꯤꯡꯕꯒꯤ ꯋꯥꯔꯛꯈꯤꯕ ꯄꯨꯝꯅꯃꯛꯇꯣ ꯋꯥꯔꯛꯄ ꯑꯣꯏꯔꯝꯗ꯭ꯔꯦ, ꯑꯕ꯭ꯌꯨꯁ ꯇꯧꯕ ꯑꯣꯏꯔꯝꯂꯦ꯫ ꯄꯔꯁꯅꯦꯜ ꯗꯣꯛꯇꯔ ꯁ꯭ꯄꯦꯁꯤꯌꯦꯂꯤꯁ ꯇꯥꯟꯅꯗꯨꯅ ꯂꯣꯟꯅ ꯃꯆꯥꯁꯦ ꯇ꯭ꯔꯤꯠꯃꯦꯟ ꯇꯧꯔꯒ ꯀꯅꯥꯗꯁꯨ ꯅꯥꯏ ꯈꯪꯍꯟꯗꯅ ꯂꯥꯌꯦꯡꯂꯛꯈꯤꯕꯅꯤ꯫ ꯉꯁꯤꯒꯤꯗ ꯑꯃꯨꯛ ꯂꯥꯛꯁꯤ꯫ ꯆꯪꯈꯣꯟꯕꯅ ꯇꯥꯝꯅ ꯊꯕꯛ ꯍꯜꯂꯛꯄ ꯉꯥꯏꯔꯤ, ꯂꯩꯔꯛ ꯃꯆꯤꯟꯗ ꯒꯥꯔꯤ ꯈꯥꯝꯃꯤ꯫ ꯅꯍꯥꯟꯈꯩ ꯍꯜꯂꯛꯄ ꯃꯤꯅꯤꯠꯀ ꯏꯈꯦꯠ ꯈꯦꯠꯅꯗꯅ ꯄꯨꯡ 5 ꯇꯥꯔꯛꯄ ꯑꯗꯨꯋꯥꯏꯗ ꯃꯅꯤ ꯁꯪꯅ ꯒꯥꯔꯤ ꯊꯧꯖꯤꯟꯈ꯭ꯔꯦ꯫ ꯃꯇꯨꯡꯗ ꯆꯪꯈꯣꯟꯕꯁꯨ ꯒꯥꯔꯤ ꯁ꯭ꯇꯥꯔꯠ ꯇꯧꯗꯨꯅ ꯇꯞꯂꯤ ꯇꯞꯂꯤ ꯊꯧꯖꯤꯜꯂꯛꯂꯦ꯫ ꯁꯨꯃꯥꯡꯗ ꯈꯥꯝꯕꯒ ꯃꯅꯤ ꯁꯪꯅ ꯊꯣꯛꯂꯛꯄꯒ ꯆꯥꯟꯅꯔꯨꯏ꯫ ꯃꯉꯣꯟꯗ ꯍꯥꯏꯔꯞꯁꯨ ꯌꯦꯡꯂꯝꯂꯒ ꯊꯣꯛꯈ꯭ꯔꯦ꯫ ꯇꯥꯝꯅꯥꯁꯨ ꯏꯃꯨꯡ ꯆꯪꯂꯨꯗ ꯃꯥꯡꯒꯣꯜꯗ ꯂꯦꯞꯂꯒ ꯆꯪꯈꯣꯟꯕꯒꯤ ꯒꯥꯔꯤꯗ ꯌꯦꯡꯉꯤ꯫ ꯆꯪꯈꯣꯟꯕ ꯀꯥꯔꯗꯒꯤ ꯀꯨꯝꯊꯔꯛꯏ꯫ ꯇꯥꯝꯅꯥꯁꯨ ꯅꯣꯛꯃꯤ ꯅꯣꯛꯃꯤ ꯇꯧꯁꯤꯜꯂꯤ꯫ ꯃꯅꯥꯛ ꯌꯧꯁꯤꯜꯂꯛꯇꯨꯅ ꯃꯥꯡꯒꯣꯜ ꯀꯥꯈꯠꯂꯛꯄꯗ, "ꯆꯪꯈꯣꯟꯕ, ꯀꯔꯣꯝ ꯆꯠꯂꯨꯕꯅꯣ?" ꯆꯪꯈꯣꯟꯕꯁꯨ ꯇꯥꯝꯅꯥꯒꯤ ꯃꯃꯥꯡꯗ ꯅꯛꯅ ꯂꯦꯞꯄꯔꯦ, ꯏꯀꯥꯏ ꯅꯨꯡꯁꯤ ꯌꯥꯅꯕ ꯃꯥꯏꯊꯣꯡ ꯑꯃꯗ꯫ "ꯅꯍꯥꯟꯒꯤ ꯊꯧꯗꯣꯛꯇꯨꯒꯤ ꯁꯣꯔꯤ ꯍꯥꯏꯗ꯭ꯔꯤ꯫ ꯁꯦꯡꯗꯣꯛꯄ ꯄꯥꯝꯕꯒꯤ ꯆꯪꯉꯛꯄꯅꯤ꯫ ꯊꯕꯛ ꯑꯃꯁꯨ ꯆꯠꯊꯣꯛꯎꯕ꯫" "ꯑꯩ ꯀꯩꯁꯨ ꯈꯟꯗ꯭ꯔꯦ꯫ ꯆꯪꯈꯣꯟꯕ, ꯏꯅꯦꯍꯣꯏ, ꯁꯔꯃꯍꯣꯏꯅ ꯅꯪꯒꯤ ꯍꯦꯟꯅ ꯋꯥꯕꯒꯤ ꯍꯥꯏꯈꯤꯕꯅꯤ꯫ ꯑꯩ ꯑꯟꯗꯔꯁ꯭ꯇꯦꯟ ꯇꯧꯏ꯫ ꯅꯪꯅ ꯏꯀꯥꯏꯔꯝꯒꯗꯕꯁꯨ ꯑꯩ ꯈꯪꯉꯤ꯫ ꯑꯩ ꯅꯪꯉꯣꯟꯗ ꯁꯥꯎꯗꯦ꯫ ꯉꯥꯏꯍꯥꯛ ꯐꯝꯁꯦ" ꯍꯥꯏꯅ ꯂꯝꯖꯤꯡꯂꯒ ꯁꯣꯐꯥꯔꯣꯝꯗ ꯄꯨꯁꯤꯜꯂꯛꯇꯨꯅ ꯐꯝꯃꯤꯟꯅꯩ꯫ ꯆꯪꯈꯣꯟꯕꯅ ꯁꯤꯡꯒꯜ ꯁꯣꯐꯥ ꯑꯃꯗ, ꯇꯥꯝꯅꯥꯅ ꯁꯣꯐꯥ ꯑꯁꯥꯡꯕꯗꯨꯒꯤ ꯃꯇꯥꯏ, ꯆꯪꯈꯣꯟꯕꯒꯤ ꯃꯅꯥꯛ ꯋꯥꯏꯔꯞꯅ꯫ ꯋꯥꯔꯤ ꯁꯥꯟꯅ ꯁꯥꯟꯅ ꯆꯪꯈꯣꯟꯕꯗꯁꯨ ꯌꯦꯡꯉꯤ꯫ ꯃꯥꯅ ꯋꯥꯔꯝꯒꯗꯕ, ꯁꯥꯔꯝꯒꯗꯕ ꯃꯊꯥꯁꯤꯡ ꯇꯥꯝꯅꯥ ꯍꯦꯟꯅ ꯅꯨꯡꯉꯥꯏꯈꯤꯗꯦ꯫ ꯂꯣꯏꯅ ꯇꯤꯟꯅꯕ ꯏꯃꯨꯡ ꯑꯃꯗ ꯑꯆꯧꯕ ꯀ꯭ꯔꯥꯏꯝ ꯑꯃ ꯊꯣꯛꯂꯒ ꯅꯨꯡꯉꯥꯏꯕ ꯐꯥꯎꯕꯁꯨ ꯍꯧꯅꯗꯦ꯫ ꯃꯥꯏꯊꯣꯡ ꯃꯁꯦꯛ ꯃꯉꯥꯜꯒꯤ ꯁꯔꯨꯛ ꯈꯤꯇꯪꯗ ꯐꯥꯎ ꯄꯛꯇ꯭ꯔꯦ꯫ ꯏꯪ ꯇꯞꯄ, ꯅꯤꯡꯊꯤꯕ, ꯄꯦꯟꯊꯣꯛꯄꯗꯅ ꯃꯁꯔꯨꯛ ꯑꯣꯏꯔꯕ ꯃꯤꯁꯛꯁꯤ ꯊꯣꯛꯂꯤꯕ ꯊꯧꯗꯣꯛꯁꯤꯡꯁꯤꯗ ꯋꯥꯈꯜꯅ ꯂꯥꯏꯃꯟ ꯑꯣꯏꯔꯝꯂꯅꯤ꯫ ꯃꯅꯥꯎꯄꯥꯁꯨ ꯄꯨꯂꯤꯁꯅ ꯐꯥꯕ ꯉꯝꯗ꯭ꯔꯦ, ꯂꯣꯠꯈ꯭ꯔꯦ꯫ ꯃꯄꯥꯁꯨ ꯍꯣꯁꯄꯤꯇꯥꯜꯗ ꯍꯧꯒꯠꯂꯛꯀꯅꯤ ꯍꯧꯒꯠꯂꯛꯑꯣꯏ ꯈꯪꯗ ꯂꯩꯈꯤ꯫ ꯁꯤꯗ ꯆꯪꯈꯣꯟꯕꯅ ꯈꯥꯡꯗꯨꯅ ꯍꯤꯡꯂꯤꯕꯁꯦ ꯊꯧꯅꯥ ꯌꯥꯝꯅ ꯂꯩꯃꯟꯈ꯭ꯔꯦ꯫ ꯆꯪꯈꯣꯟꯕꯒꯤ ꯃꯥꯏꯊꯣꯡ ꯌꯦꯡꯅ ꯌꯦꯡꯅ, "ꯅꯪ ꯋꯥꯈꯜ ꯌꯥꯝ ꯈꯟꯖꯤꯜꯂꯕꯣ? ꯆꯪꯈꯣꯟꯕ, ꯑꯩꯉꯣꯟꯗꯗꯤ ꯇꯠꯇꯅ ꯋꯥꯈꯜ ꯌꯥꯝ ꯈꯟꯖꯤꯜꯂꯦ ꯍꯥꯏꯅ ꯆꯩꯔꯒ?" ꯆꯪꯈꯣꯟꯕ ꯆꯣꯛꯊꯅ ꯅꯣꯛꯐꯦꯠꯅꯈꯤ꯫ "ꯇꯥꯝꯅꯥ, ꯄꯨꯟꯁꯤꯁꯦ ꯁꯨꯃꯥꯏꯅ ꯁꯨꯝ ꯂꯩꯈꯥ ꯇꯥꯔꯛꯀꯅꯤ ꯍꯥꯏꯕꯁꯦ ꯅꯣꯡꯃꯇꯐꯥꯎ ꯑꯩ ꯈꯜꯂꯨꯗꯦ꯫ ꯑꯩꯈꯣꯏ ꯑꯍꯨꯝꯈꯛ ꯌꯨꯝꯗ ꯂꯩꯃꯤꯟꯅꯔꯝꯕ, ꯄꯥꯕꯨꯡꯅ ꯍꯣꯁꯄꯤꯇꯥꯜꯗ, ꯅꯤꯡꯈꯣꯝꯕꯅ ꯃꯤꯔꯣꯠ꯫ ꯑꯩꯈꯣꯏ ꯌꯨꯝꯁꯦ ꯌꯨꯝ ꯃꯥꯟꯗ꯭ꯔꯦ ꯇꯥꯝꯅꯥ꯫ ꯄꯥꯕꯨꯡꯒꯤ ꯑꯩꯈꯣꯏꯗ ꯉꯥꯡꯕ ꯆꯩꯕ ꯃꯤꯆꯩ ꯇꯥꯈꯤꯗ꯭ꯔꯦ꯫ ꯂꯝꯍꯦꯟꯕ ꯅꯤꯡꯈꯣꯝꯕꯗ ꯉꯥꯛꯅ ꯁꯛꯅꯕꯒꯤ ꯈꯣꯟꯖꯦꯜ ꯇꯥꯈꯤꯗ꯭ꯔꯦ꯫ ꯄꯨꯡꯆꯤꯛ ꯆꯤꯛꯑꯦ꯫ ꯊꯦꯝꯒꯦ ꯍꯥꯏꯅ ꯐꯣꯟ ꯀꯌꯥꯔꯛ ꯇ꯭ꯔꯥꯏ ꯇꯧꯏ꯫ ꯑꯔꯦꯝꯕꯅꯤ ꯄꯨꯝꯅꯃꯛ꯫ ꯆꯪꯈꯣꯟꯕ, ꯃꯥꯁꯨ ꯑꯁꯣꯏꯕ ꯃꯌꯥꯝ ꯇꯧꯔꯛꯈꯤꯕꯁꯤꯅ ꯀꯤꯕ ꯑꯣꯏꯔꯝꯒꯅꯤꯌꯦ꯫ ꯁꯣꯏꯗꯅ ꯂꯣꯠꯄ ꯉꯝꯃꯛꯇ꯭ꯔꯀꯥꯟꯗ ꯂꯥꯜꯂꯦ ꯍꯥꯏꯅ ꯆꯪꯖꯔꯛꯈꯤꯅꯤ꯫ Let's wait. ꯑꯩ ꯁꯪꯒꯣꯝ ꯁꯦꯝꯃꯛꯀꯦ, ꯅꯪ ꯉꯥꯛ ꯐꯝꯃꯝꯈꯣꯀꯣ꯫ ꯍꯥꯏꯔꯒ ꯍꯧꯒꯠꯀꯦ ꯇꯧꯕꯒ ꯆꯪꯈꯣꯟꯕ ꯑꯐꯤꯡ ꯑꯐꯥꯏ ꯑꯣꯏꯕ ꯐꯤꯕꯝ ꯑꯃꯗ ꯈꯥꯝꯖꯩ꯫ ꯇꯥꯝꯅꯥ! ꯇꯥꯝꯅꯥ ꯍꯟꯖꯤꯜꯂꯛꯇꯨꯅ ꯐꯝꯊꯔꯒ ꯆꯪꯈꯣꯟꯕꯗ ꯀꯩ ꯍꯥꯏꯅꯤꯡꯕ ꯂꯩꯕꯅꯣ ꯌꯦꯡꯖꯩ꯫ ꯃꯆꯤꯟ ꯏꯔꯨꯝ ꯂꯨꯝꯅ ꯇꯥꯝꯅꯥꯕꯨ ꯏꯀꯤ ꯀꯤꯖꯅ ꯇꯞꯅ, "ꯗꯤꯟꯅꯔ ꯆꯥꯃꯤꯟꯅꯔꯨꯁꯦ, ꯌꯥꯒꯗ꯭ꯔꯥ?" ꯇꯥꯝꯅꯥꯅ ꯈꯨꯝꯄꯥꯠꯇ꯭ꯔꯤꯉꯩꯗ ꯆꯪꯈꯣꯟꯕ ꯃꯔꯣꯜ ꯂꯣꯛꯊꯩ꯫ ꯃꯃꯥꯏ ꯅꯣꯟꯊꯗꯨꯅ ꯐꯥꯏꯒꯟꯒ ꯈꯨꯗꯥꯡ ꯉꯥꯛꯂꯒ ꯈꯨꯠꯁꯥꯁꯤꯡ ꯀꯥꯔꯟ ꯆꯠꯁꯤꯟꯅꯩ꯫ ꯆꯦꯠꯅ ꯄꯥꯏꯁꯤꯟ ꯊꯥꯗꯣꯛ ꯁꯥꯟꯅꯔꯒ, "ꯍꯣꯁꯄꯤꯇꯥꯜꯗ ꯄꯥꯕꯨꯡꯅ ꯂꯩꯈꯤꯕ ꯅꯨꯃꯤꯠꯇꯒꯤ ꯑꯩ ꯆꯥꯕ ꯊꯛꯄ ꯒ꯭ꯌꯥꯟ ꯇꯥꯗ꯭ꯔꯦ꯫ ꯑꯩꯒꯤ ꯊꯕꯛ ꯌꯥꯝ ꯋꯥꯠꯂꯤ꯫ ꯑꯩ ꯁꯣꯟꯕ ꯌꯥꯗꯦ꯫ ꯄꯨꯝꯅꯃꯛ ꯑꯩꯒꯤ ꯏꯊꯛꯇꯅꯤ ꯇꯥꯔꯛꯀꯗꯕ꯫ ꯁꯔꯃꯁꯨ ꯋꯥ ꯈꯔ ꯉꯥꯡꯅꯔꯨꯕꯗꯒꯤ ꯑꯩꯕꯨ ꯋꯥꯔꯧꯈ꯭ꯔꯦ꯫ ꯌꯨꯝꯗꯁꯨ ꯆꯥꯐꯝ ꯈꯪꯗꯦ꯫ ꯃꯄꯥꯟ ꯊꯣꯛꯂꯒ ꯏꯇꯣꯝ ꯆꯥꯕꯁꯨ ꯌꯣꯠꯁꯤꯟꯕ ꯌꯥꯗ꯭ꯔꯦ꯫ ꯑꯩꯒꯤ ꯀ꯭ꯂꯣꯁ ꯑꯣꯏꯅ ꯅꯛꯅ ꯃꯤꯁꯛ, ꯑꯩꯒꯤ ꯋꯥꯔꯤ ꯈꯪꯕꯗꯤ ꯁꯔꯃ, ꯅꯪꯅꯤ꯫ ꯁꯔꯃ ꯌꯥꯗ꯭ꯔꯕꯅꯤꯅ ꯅꯪꯒ ꯉꯥꯛ ꯋꯥꯔꯤꯁꯨ ꯁꯥꯟꯅꯅꯤꯡꯉꯤ꯫" ꯆꯪꯈꯣꯟꯕꯒꯤ ꯃꯇꯧ ꯌꯦꯡꯕ ꯅꯨꯡꯉꯥꯏꯇꯦ꯫ ꯏꯃꯨꯡꯁꯤꯅ ꯑꯋꯥ ꯑꯅꯥ ꯇꯥꯔꯛꯄ ꯃꯤꯀꯨꯞꯇꯒꯤ ꯃꯥꯒꯤꯁꯨ ꯑꯉꯝꯕ ꯃꯇꯦꯡ ꯄꯥꯡꯅꯤꯡꯉꯤ, ꯃꯦꯟꯇꯦꯜ ꯁꯄꯣꯔꯠ ꯄꯤꯅꯤꯡꯉꯤ꯫ ꯋꯥꯈꯜꯅ ꯐꯛꯆꯤꯜꯂꯕ ꯆꯪꯈꯣꯟꯕꯕꯨ ꯈꯤꯇꯪꯗ ꯑꯣꯏꯔꯁꯨ ꯋꯥꯈꯜ ꯈꯟꯖꯤꯟꯈꯤꯗꯅꯕ ꯊꯦꯝꯖꯤꯟꯅꯤꯡꯉꯤ꯫ "ꯑꯩ ꯗ꯭ꯔꯦꯁ ꯍꯣꯡꯉꯛꯈꯤꯒꯦ꯫ ꯁꯨꯝ ꯆꯠꯈ꯭ꯔꯁꯤ, ꯀꯨꯏꯒꯗꯕ ꯅꯠꯇꯦ꯫ ꯅꯤꯉꯣꯜꯗ ꯍꯥꯏꯔꯝꯈꯤꯒꯦ꯫" ꯍꯧꯒꯠꯇꯨꯅ ꯏꯃꯨꯡ ꯆꯪꯈꯤ꯫ ꯆꯪꯈꯣꯟꯕꯁꯨ ꯃꯥꯏꯊꯣꯡꯗ ꯆꯤꯡꯅꯕ, ꯊꯛꯀꯠꯄ, ꯃꯤꯄꯥꯏꯕ ꯐꯠꯇꯕ ꯑꯃ ꯇꯧꯒꯦ ꯍꯥꯏꯕꯒꯤ ꯁꯃꯤꯜ ꯃꯆꯦꯠ ꯑꯃꯐꯥꯎ ꯇꯥꯍꯟꯈꯤꯗ ꯃꯥꯜꯂꯦ꯫ ꯇꯥꯝꯅꯥꯁꯨ ꯊꯣꯔꯛꯂꯦ꯫ ꯆꯪꯈꯣꯟꯕꯁꯨ ꯍꯧꯒꯠꯂꯛꯏ꯫ ꯃꯥꯅ ꯃꯥꯡ ꯊꯥꯔꯞ ꯀꯨꯝꯊꯔꯛꯂꯦ꯫ ꯇꯥꯝꯅꯥꯒꯤ ꯊꯣꯡꯗꯨꯁꯨ ꯍꯥꯡꯕꯤ꯫ ꯃꯥꯁꯨ ꯀꯥꯈꯠꯂꯛꯇꯨꯅ ꯊꯧꯗꯣꯔꯛꯂꯦ꯫ ꯂꯩꯔꯛ ꯃꯆꯤꯟ ꯊꯧꯗꯣꯔꯛꯄꯗ ꯆꯪꯈꯣꯟꯕꯁꯨ ꯇꯞꯅ ꯋꯥꯔꯤ ꯁꯥꯏ꯫ "ꯏꯅꯦꯅ ꯁꯦꯔꯥꯟ ꯇꯨꯔꯥꯟ ꯉꯥꯡꯂꯦ ꯍꯥꯏꯅ ꯑꯩꯈꯣꯏꯗ ꯅꯪ ꯆꯪꯉꯛꯇꯕꯁꯦ ꯅꯨꯡꯉꯥꯏꯇꯦ꯫ ꯊꯕꯛ ꯍꯜꯂꯛꯄꯗ ꯅꯣꯡ ꯐꯥꯗꯣꯛ ꯆꯪꯉꯛꯑꯣ꯫ ꯃꯍꯧꯁꯥ ꯃꯍꯧꯁꯥꯒꯨꯝ ꯆꯥ ꯑꯃꯃꯝ ꯊꯛꯃꯤꯟꯅꯁꯦ꯫" "ꯏꯅꯦ ꯇꯟꯕꯒꯤ ꯆꯪꯉꯛꯇꯕ ꯅꯠꯇꯦꯗ꯫ ꯍꯟꯗꯛꯁꯦ ꯑꯩꯁꯨ ꯊꯕꯛ ꯈꯔ ꯆꯤꯟꯈ꯭ꯔꯦ꯫ ꯈꯤꯇꯪ ꯀꯣꯝꯃꯛꯄꯗ ꯑꯗꯨꯝ ꯆꯪꯉꯛꯀꯅꯤꯗ꯫" ꯒꯥꯔꯤꯗꯨ ꯃꯇꯥꯏ ꯋꯥꯏꯔꯞꯅ ꯃꯣꯡ ꯍꯥꯗꯅ ꯈꯥꯝꯈ꯭ꯔꯦ꯫ ꯇꯥꯝꯅꯥꯁꯨ ꯀꯩꯁꯨ ꯈꯟꯗ ꯃꯤꯀꯨꯞ ꯑꯃꯅꯤ ꯃꯃꯥꯡꯗꯨꯗ ꯌꯦꯡꯅ ꯌꯦꯡꯅ ꯂꯩꯈꯤ꯫ ꯃꯥꯅ ꯊꯣꯛꯄ ꯑꯃꯗ ꯆꯪꯈꯣꯟꯕꯗꯁꯨ ꯍꯥꯏꯔꯞ ꯑꯣꯟꯁꯤꯟꯈꯤ ꯃꯥꯜꯂꯦ, ꯃꯈꯨꯠ ꯃꯁꯥ ꯂꯦꯡꯉꯛꯄꯗꯨꯗ꯫ ꯆꯪꯈꯣꯟꯕꯅ ꯄꯣꯀꯦꯠꯇꯒꯤ ꯔꯨꯃꯥꯜ ꯑꯃ ꯇꯞꯅ ꯁꯠꯇꯣꯔꯛꯏ꯫ ꯗꯥꯁꯕꯣꯔꯗꯇꯒꯤ ꯂꯤꯛꯂꯤꯒꯤ ꯀꯟꯇꯦꯅꯔꯗꯣ ꯃꯈꯨꯝ ꯍꯥꯡꯂꯒ ꯔꯨꯃꯥꯜꯗꯨꯗ ꯈꯔ ꯊꯥꯕꯗꯨꯐꯥꯎ ꯆꯪꯈꯣꯟꯕꯒꯤ ꯃꯑꯣꯡꯗ ꯇꯥꯝꯅ ꯆꯤꯡꯅꯕ ꯄꯣꯛꯈꯤꯗꯦ꯫ ꯕꯣꯇꯜꯗꯨꯗ ꯁꯨꯝ ꯃꯃꯤꯠ ꯑꯅꯤꯃꯛꯅ ꯌꯦꯡꯐꯝ ꯂꯩꯇꯕꯒꯤ ꯌꯦꯡꯂꯛꯄꯗ ꯊꯥꯔꯤꯕ ꯃꯃꯤꯡꯗꯨ ꯎꯔꯛꯄꯅꯤ꯫ ꯉꯛꯅ ꯆꯪꯈꯣꯟꯕꯗ ꯃꯤꯀꯨꯞ ꯑꯃꯈꯛ ꯃꯃꯤꯠ ꯂꯪꯊꯣꯛꯂꯒ ꯌꯦꯡꯈꯤ꯫ ꯃꯈꯨꯠꯇꯨꯅ ꯌꯥꯝ ꯊꯨꯅ ꯀꯥꯔꯒꯤ ꯊꯣꯡ ꯍꯥꯡꯕꯗ ꯂꯣꯛ ꯇꯧꯗꯨꯅ ꯂꯩꯔꯝꯂꯦ꯫ ꯆꯪꯈꯣꯟꯕ ꯆꯤꯝꯕꯥꯜ ꯅꯥꯝꯃ ꯆꯤꯡꯂꯞ ꯇꯧꯔꯝꯂꯒ ꯃꯣꯜꯂꯝꯕ ꯃꯁꯥ ꯌꯥꯝ ꯊꯨꯅ ꯈꯨꯗꯛꯇ ꯁꯠ ꯍꯣꯡꯈꯤ꯫ ꯇꯥꯝꯅꯥꯗ ꯆꯣꯡꯁꯤꯟꯗꯨꯅ ꯃꯈꯨꯠ ꯅꯥꯝꯃꯅ ꯃꯁꯥ ꯐꯥꯕꯣꯏ ꯂꯥꯛꯄꯣꯏ ꯇꯧꯔꯒ ꯅꯥꯝꯃꯗꯨꯅ ꯃꯆꯤꯟ ꯃꯦꯟꯅꯕ ꯍꯣꯠꯅꯔꯛꯏ꯫ ꯇꯥꯝꯅꯥꯁꯨ ꯆꯪꯈꯣꯟꯕꯅ "ꯀꯩꯅꯣ ꯇꯧꯔꯤꯗꯣ?" ꯍꯥꯏꯕ ꯋꯥꯍꯩꯁꯦ ꯍꯥꯏꯔꯒ ꯃꯨꯛꯅꯈꯤꯕ ꯆꯪꯈꯣꯟꯕꯅ ꯂꯥꯛꯆꯈ꯭ꯔꯦ꯫ ꯂꯥꯏꯅ ꯃꯁꯥ ꯄꯪꯊꯍꯟꯈ꯭ꯔꯦ꯫ ꯒꯥꯔꯤꯒꯤ ꯃꯃꯥꯏꯗꯨꯁꯨ ꯇꯤꯟꯇꯦꯗ ꯒ꯭ꯂꯥꯁ ꯑꯣꯏꯈꯤꯕꯒꯤ ꯀꯅꯥꯁꯨ ꯎꯔꯝꯂꯣꯏ꯫ ꯆꯤꯡꯅꯕ ꯒꯥꯔꯤꯅꯤ ꯍꯥꯏꯅ ꯀꯅꯥꯅꯕꯨ ꯈꯟꯕꯤꯔꯝꯗꯧꯔꯤꯕ? ꯆꯪꯈꯣꯟꯕ ꯈꯨꯗꯛꯇ ꯇꯥꯝꯅꯥꯒꯤ ꯐꯣꯟ ꯁ꯭ꯋꯤꯆ ꯑꯣꯐ ꯇꯧꯁꯤꯟꯈ꯭ꯔꯦ꯫ ꯇ꯭ꯔꯦꯛ ꯇꯧꯕ ꯐꯪꯉꯛꯇꯅꯕ ꯃꯑꯣꯡꯗ ꯂꯣꯏꯅꯃꯛꯁꯨ ꯁꯤꯗꯣꯛꯈ꯭ꯔꯦ꯫ ꯀꯗꯥꯏꯗꯅꯣ ꯃꯥꯅ ꯇꯥꯝꯅ ꯄꯨꯔꯒ ꯆꯠꯄ? ꯊꯧꯈ꯭ꯔꯦ ꯒꯥꯔꯤꯗꯨꯁꯨ ꯌꯥꯝꯅ ꯌꯥꯡꯅ꯫ ꯉꯁꯤꯗꯤ ꯑꯃꯣꯟꯕ ꯃꯤꯁꯛꯁꯤ ꯌꯥꯝꯅ ꯐꯤꯡꯈ꯭ꯔꯦ꯫ ꯐꯤꯔꯦꯞꯄꯁꯨ ꯆꯪꯈꯣꯟꯕꯅ ꯇꯥꯝꯅ ꯄꯨꯈ꯭ꯔꯦ ꯍꯥꯏꯕꯒꯤ ꯐꯨꯛ ꯍꯧꯒꯠꯂꯛꯏ꯫ ꯑꯁꯨꯝ ꯄꯨꯔꯝꯒꯅꯤꯗꯤ ꯃꯥꯁꯨ ꯈꯜꯂꯨꯗꯦ꯫ ꯆꯦꯛꯁꯤꯟꯅ ꯆꯠꯊꯣꯛꯀꯅꯨ, ꯆꯪꯈꯣꯟꯕꯒꯤ ꯃꯅꯥꯛ ꯆꯪꯒꯅꯨ, ꯃꯥꯅ ꯀꯣꯜ ꯇꯧꯔꯛꯂꯒ ꯎꯅꯁꯤ ꯍꯥꯏꯔꯛꯂꯁꯨ ꯆꯠꯀꯅꯨ ꯍꯥꯏꯒꯦ ꯈꯟꯖꯔꯨꯕꯅꯤ꯫ ꯑꯗꯨꯕꯨ ꯆꯪꯈꯣꯟꯕꯅ ꯍꯥꯜꯂꯝꯂꯦ꯫ ꯔꯁꯤꯌꯥ ꯃꯥꯁꯨ ꯀꯌꯥ ꯐꯤꯡꯈ꯭ꯔꯦ, ꯍꯧꯒꯠꯂꯛꯏ꯫ ꯐꯤꯔꯦꯞꯄ ꯃꯈꯥ ꯇꯥꯅ ꯅꯤꯉꯣꯜꯗ ꯍꯪꯉꯤ, "ꯀꯩ ꯍꯥꯏꯔꯝꯃꯦ?" "ꯃꯥꯃꯣꯒ ꯗꯤꯅꯔ ꯆꯥꯔꯨꯒꯦ ꯍꯥꯏꯔꯝꯃꯦ꯫" "ꯀꯩ ꯒꯥꯔꯤꯗ ꯂꯥꯛꯀꯦ ꯈꯪꯍꯧꯕ꯭ꯔꯥ?" "ꯏꯃꯨꯡꯗ ꯂꯩꯕꯅꯤꯅ ꯈꯪꯍꯧꯗ꯭ꯔꯦ꯫" ꯀꯨꯞꯊꯅ ꯍꯪꯉꯛꯄꯗꯨꯗ ꯅꯤꯉꯣꯜꯁꯨ ꯄꯥꯈꯠꯄꯗꯤ ꯐꯥꯎꯔꯦ꯫ ꯀꯩ ꯊꯣꯛꯂꯕꯅꯣ ꯆꯤꯡꯅꯈ꯭ꯔꯦ꯫ "ꯒꯦꯠꯇ ꯀꯦꯃꯦꯔꯥ ꯊꯦꯠꯄ ꯅꯠꯇ꯭ꯔꯥ? ꯀꯀꯥꯗ ꯔꯦꯀꯣꯔꯠ ꯌꯥꯝ ꯊꯨꯅ ꯊꯥꯔꯛꯑꯣ꯫ ꯀꯀꯥ ꯊꯝꯃꯒꯦ꯫" ꯍꯥꯏꯔꯒ ꯐꯤꯔꯦꯞꯄ ꯃꯐꯝꯗꯨ ꯊꯥꯗꯣꯛꯂꯒ ꯆꯦꯟꯈꯤ꯫ ꯔꯁꯤꯌꯥꯁꯨ ꯃꯈꯥ ꯊꯥꯕꯁꯤꯡꯗ ꯁꯠ ꯁꯠ ꯑꯣꯔꯗꯔ ꯇꯧꯊꯈꯤ꯫ ꯈꯨꯗꯛꯇ ꯊꯤꯕ ꯍꯨꯝꯕ ꯆꯠꯊꯅꯕ ꯁꯦꯝ ꯁꯥꯅꯈꯤ꯫ ꯀꯥꯔꯗꯨꯅ ꯀꯔꯣꯝ ꯁꯥꯏꯠꯇ ꯊꯧꯈꯤꯕ ꯍꯥꯏꯕꯅꯆꯤꯡꯕꯗꯣ ꯀꯦꯃꯦꯔꯥ ꯊꯦꯠꯄ ꯃꯐꯝꯁꯤꯡꯗꯒꯤ ꯄꯥꯎꯁꯨ ꯂꯧꯅꯍꯟꯈꯤ꯫ ꯐꯤꯔꯦꯞꯄꯁꯨ ꯂꯥꯏꯟꯗ ꯂꯩꯅꯩ, ꯅꯥꯀꯣꯡ ꯍꯥꯡꯍꯟꯗꯦ꯫ ꯄꯥꯎ ꯃꯊꯪ ꯃꯊꯪ ꯌꯥꯝꯅ ꯊꯨꯅ ꯂꯧꯏ꯫ ꯄꯨꯡꯁꯨ ꯈꯔ ꯀꯥꯟꯅꯈ꯭ꯔꯦ꯫ ꯆꯪꯈꯣꯟꯕꯅ ꯄꯨꯅꯤꯡꯕ ꯃꯐꯝꯗ ꯇꯥꯝꯅ ꯄꯨꯔꯝꯂꯅꯤ꯫ ꯅꯨꯃꯤꯗꯥꯡꯒꯤ ꯄꯨꯡꯁꯨ 8 ꯍꯦꯜꯂꯦ꯫ ꯑꯗꯨ ꯐꯥꯎꯕ ꯄꯥꯎ ꯑꯃꯠꯇ ꯐꯪꯕ ꯉꯝꯗꯕꯅ ꯅꯤꯉꯣꯜꯁꯨ ꯇꯧꯐꯝ ꯈꯪꯗ꯭ꯔꯦ꯫ ꯃꯅꯤꯁꯪ ꯑꯃꯨꯕꯤꯁꯨ ꯁꯣꯐꯥꯗ ꯃꯊꯥ ꯁꯥꯅ ꯄꯨꯂꯤꯁꯅ ꯄꯤꯔꯛꯄ ꯄꯥꯎ ꯉꯥꯏꯔꯤ꯫ ꯅꯤꯉꯣꯜꯁꯨ ꯀꯞꯂꯤ ꯀꯞꯂꯤ ꯆꯥꯛꯈꯨꯝꯒꯤ ꯆꯤꯌꯔ ꯑꯃꯗ ꯐꯝꯃꯒ ꯐꯣꯟꯗꯨ ꯃꯈꯨꯠ ꯑꯅꯤꯅ ꯆꯦꯠꯅ ꯄꯥꯏꯁꯤꯜꯂꯤ꯫ ꯔꯤꯡ ꯑꯃ ꯈꯤꯡꯉꯛꯄꯒ ꯃꯁꯥ ꯍꯦꯛꯇ ꯁꯨꯊꯒꯠꯈꯤ꯫ ꯃꯃꯥꯒ ꯃꯄꯥꯗꯁꯨ ꯄꯥꯎ ꯄꯤꯈ꯭ꯔꯕꯅꯤ꯫ ꯍꯟꯗꯛꯁꯨ ꯔꯤꯡ ꯈꯤꯡꯉꯛꯄꯗ ꯃꯁꯥ ꯏꯈꯪ ꯈꯪꯅ ꯆꯣꯡꯈꯠꯂꯤ꯫ ꯑꯦꯔꯣꯟꯒꯤ ꯀꯣꯜ ꯑꯣꯏꯔꯝꯃꯤ꯫ "ꯀꯀꯥ, ꯅꯦꯅꯦ ꯐꯪꯉꯕꯣ?" "ꯀꯟꯅ ꯊꯤꯔꯤꯌꯦ꯫ ꯅꯪ ꯆꯥꯛ ꯆꯥꯊꯣꯛꯑꯕ?" ꯍꯪꯂꯤꯗꯨ ꯈꯨꯝꯗ ꯀꯞꯂꯒ꯫ "ꯄꯨꯡ 8 ꯍꯦꯜꯂꯕꯨ ꯐꯪꯗ꯭ꯔꯤꯁꯦ꯫ ꯑꯍꯤꯡꯁꯤꯗ ꯐꯪꯗ꯭ꯔꯗꯤ ꯐꯪꯉꯔꯣꯏꯗ꯭ꯔꯥ?" "ꯕꯦꯝꯃ, ꯀꯩꯒꯤ ꯐꯪꯉꯣꯏꯗꯣꯏꯅꯣ? ꯐꯪꯒꯅꯤ, ꯌꯥꯝ ꯀꯟꯅ ꯊꯤꯔꯤ꯫ ꯅꯪ ꯆꯥꯛ ꯆꯥꯔꯝꯈꯤꯔꯣꯏ, ꯆꯥꯊꯣꯛꯑꯣ ꯍꯥꯏꯒꯦꯅ ꯀꯀꯥ ꯀꯣꯜ ꯇꯧꯔꯛꯄꯅꯤ꯫ ꯆꯥꯅꯤꯡꯗ꯭ꯔꯁꯨꯅꯦ, ꯆꯥꯛꯈꯣꯝ ꯑꯝꯇꯪ ꯆꯥꯊꯣꯛꯎꯀꯣ꯫ ꯐꯠꯇꯦ ꯆꯥꯗꯕ꯫ ꯀꯀꯥ ꯊꯝꯃꯒꯦ꯫" "ꯊꯝꯈꯤꯅꯨ, ꯅꯣꯏ ꯋꯥꯔꯤ ꯁꯥꯕ ꯑꯩ ꯇꯥꯒꯦ꯫" "ꯃꯤ ꯌꯥꯎꯔꯤ ꯕꯦꯝꯃ, ꯑꯩ ꯀꯣꯟ ꯇꯧꯔꯛꯀꯦꯕ꯫ ꯄꯥꯎ ꯍꯦꯛ ꯐꯪꯕꯒ ꯍꯥꯏꯔꯛꯀꯅꯤ꯫ ꯀꯀꯥ ꯁꯣꯏꯗꯅ ꯐꯣꯟ ꯇꯧꯔꯛꯀꯅꯤ꯫ ꯆꯥꯛ ꯈꯤꯇꯪ ꯆꯥꯊꯣꯛꯑꯝꯃꯣ꯫ ꯀꯀꯥꯅ ꯍꯥꯏꯕ ꯏꯜꯂꯨꯀꯣ, ꯃꯔꯝ ꯃꯣꯛꯄꯅꯤ꯫" ꯍꯥꯏꯔꯒ ꯀꯣꯜ ꯊꯝꯗꯨꯅ ꯊꯦꯝꯈꯤ꯫ ꯄꯨꯡ 10 ꯇꯥꯔꯛꯂꯦ ꯅꯨꯃꯤꯗꯥꯡꯒꯤ꯫ ꯇꯥꯝꯅꯥꯁꯨ ꯃꯃꯤꯠ ꯏꯔꯨꯝ ꯂꯨꯝꯅ ꯄꯥꯡꯕ ꯍꯧꯔꯛꯂꯦ꯫ ꯍꯦꯛ ꯄꯥꯡꯂꯛꯄꯒ ꯉꯧꯔꯣꯛ ꯉꯧꯕ ꯐ꯭ꯂꯣꯔ ꯃꯊꯛꯇꯨ ꯍꯥꯟꯅ ꯎꯔꯛꯏ꯫ ꯏꯈꯪ ꯈꯪꯅ ꯍꯧꯒꯠꯂꯛꯄꯗꯅ ꯆꯪꯈꯣꯟꯕ ꯆꯤꯌꯔ ꯑꯃꯗ ꯃꯥꯅ ꯍꯤꯞꯂꯤꯕ ꯐꯃꯨꯡꯗꯨꯒꯤ ꯐꯃꯥꯡꯗ ꯐꯝꯃ ꯂꯩꯔꯝꯃꯤ꯫ ꯍꯦꯟꯅ ꯈꯪꯈ꯭ꯔꯦ ꯃꯁꯥ꯫ ꯆꯪꯈꯣꯟꯕ ꯅꯣꯛꯃꯤ ꯅꯣꯛꯃꯤ ꯌꯦꯡꯉꯛꯈꯤ꯫ ꯃꯤꯅꯣꯛꯇꯨꯗ ꯈ꯭ꯋꯥꯏꯗꯒꯤ ꯁꯥꯎꯅꯤꯡꯕ, ꯀꯤꯖꯕ ꯃꯤꯀꯨꯞꯇꯣ ꯉꯁꯤꯅ ꯑꯣꯏꯈꯤ ꯃꯥꯜꯂꯦ꯫ ꯐꯃꯨꯡꯗꯒꯤ ꯐꯠ ꯀꯨꯝꯊꯔꯛꯂꯦ꯫ ꯃꯈꯣꯡꯗ ꯀꯩꯁꯨ ꯇꯣꯡꯁꯤꯟꯒꯅꯤ ꯈꯪꯗ ꯊꯣꯡꯂꯣꯝꯗ ꯆꯠꯈꯤꯒꯦ ꯇꯧꯕꯒ ꯆꯪꯈꯣꯟꯕ ꯁꯥꯎꯔꯞ ꯇꯧꯕ ꯃꯥꯏꯊꯣꯡꯗ ꯍꯧꯒꯠꯈꯤꯗꯨꯅ ꯇꯥꯝꯅꯥꯏ ꯃꯃꯥꯡꯗ ꯊꯠꯆꯤꯟꯈꯤ꯫ ꯇꯥꯝꯅꯥꯁꯨ ꯃꯃꯤꯠꯇꯨꯅ ꯁꯥꯎꯅ ꯌꯦꯡꯂꯒ, "ꯆꯪꯈꯣꯟꯕ, ꯑꯩꯈꯣꯏꯅ ꯍꯤꯡꯂꯤꯕ ꯃꯇꯝꯁꯦ ꯌꯥꯝ ꯆꯥꯎꯈꯠꯂꯕꯅꯤ꯫ ꯃꯊꯧ ꯃꯔꯝ ꯈꯪꯗꯕ ꯇꯧꯔꯛꯀꯅꯨ꯫ ꯋꯥꯔꯤ ꯁꯥꯁꯤ" ꯍꯥꯏꯔꯒ ꯑꯌꯥꯕ ꯉꯥꯏꯔꯨꯗ ꯈꯨꯗꯥꯡ ꯇꯥꯞ ꯄꯥꯏꯔꯒ ꯁꯣꯔ ꯁꯣꯔ ꯂꯥꯛꯇꯅ ꯆꯤꯡꯁꯤꯜꯂꯛꯂꯒ ꯐꯃꯨꯡꯗ ꯒꯤꯠ ꯐꯝꯊꯍꯜꯂꯤ꯫ ꯑꯗꯨꯒ ꯃꯥꯁꯨ ꯆꯤꯌꯔ ꯑꯃꯗ ꯐꯝꯊꯔꯛꯂꯒ ꯃꯅꯝ ꯄꯣꯜꯂꯞ ꯇꯥꯝꯅꯥꯒꯤ ꯃꯈꯨꯠ ꯑꯅꯤꯗꯨ ꯄꯥꯏꯁꯤꯜꯂꯤ꯫ ꯃꯃꯤꯠ ꯑꯅꯤꯗꯨꯅ ꯈꯨꯖꯤꯜꯂꯞ ꯌꯦꯡꯂꯒ, "ꯑꯩꯅ ꯁꯨꯝ ꯍꯟꯕ꯭ꯔꯥ ꯍꯟꯕ꯭ꯔꯥ ꯌꯦꯡꯕꯅꯤ꯫ ꯑꯩꯅ ꯁꯨꯝ ꯐꯥꯗꯣꯛꯑꯒ ꯑꯩꯉꯣꯟꯗ ꯃꯤꯅꯨꯡꯁꯤ ꯎꯠꯇꯨꯅ ꯑꯩꯒꯤ ꯑꯋꯥꯕ ꯎꯔꯛꯀꯅꯤ ꯈꯟꯕꯅꯤ꯫ ꯅꯪꯗꯤ ꯃꯤꯅꯨꯡꯁꯤ ꯃꯆꯦꯠ ꯑꯃꯐꯥꯎ ꯄꯛꯇꯦꯅ꯫ ꯅꯪꯒꯤ ꯑꯩꯅ ꯍꯣꯠꯅꯈꯤꯕ ꯃꯌꯥꯝꯁꯦ ꯅꯪꯅ ꯁꯨꯈꯪ ꯈꯪꯗ꯭ꯔꯤꯁꯦ ꯀꯩꯒꯤꯅꯣ? ꯅꯪ ꯐꯤꯔꯦꯞꯄ ꯀꯌꯥꯝ ꯄꯥꯝꯒꯦ? ꯍꯥꯠꯇꯣꯛꯈ꯭ꯔꯣꯔꯣ ꯐꯤꯔꯦꯞꯄꯁꯦ?" ꯇꯥꯝꯅ ꯍꯟꯗꯛꯃꯨꯛꯁꯨ ꯃꯈꯨꯠ ꯃꯨꯛꯇꯨꯅ ꯍꯧꯒꯠꯅꯕ ꯍꯣꯠꯅꯩ꯫ "ꯃꯊꯧ ꯃꯔꯝ ꯈꯪꯗꯕ ꯅꯪꯒꯤ ꯋꯥꯗꯣ ꯑꯩ ꯇꯥꯅꯤꯡꯗꯦ꯫ ꯊꯥꯗꯣꯛ!" ꯇꯥꯝꯅꯥꯒꯤ ꯃꯑꯣꯡ ꯃꯇꯧ ꯃꯥꯕꯨ ꯍꯩꯅꯗꯕ, ꯁꯥꯎꯕ ꯑꯗꯨꯅ ꯁꯨꯝ ꯁꯨꯝ ꯃꯥꯒꯤ ꯑꯁꯥꯎꯕ, ꯋꯥꯈꯜ ꯐꯥꯊꯗꯕ ꯏꯅꯣꯠ ꯍꯥꯞꯀꯠꯂꯛꯂꯦ꯫ ꯃꯌꯥ ꯆꯤꯛꯁꯤꯟꯅꯗꯨꯅ ꯌꯦꯡꯂꯝꯂꯕ ꯇꯨꯡꯗ, ꯃꯈꯨꯠ ꯅꯥꯝꯃ ꯊꯥꯗꯣꯛꯂꯒ ꯅꯣꯡꯃꯩꯗꯨ ꯄꯨꯛꯆꯦꯞꯇꯒꯤ ꯏꯔꯥꯏ ꯂꯥꯏꯅ ꯁꯠꯇꯣꯔꯛꯂꯒ ꯇꯥꯝꯅꯥꯒꯤ ꯃꯀꯣꯛ ꯅꯥꯛꯆꯦꯞꯇꯨꯗ ꯀꯤꯠ ꯍꯦꯛꯇ ꯅꯝꯈꯤ꯫ "ꯈꯣꯡꯀꯥꯞ ꯑꯃ ꯍꯦꯛ ꯂꯦꯡꯕꯗ, I will shoot you." ꯋꯥꯍꯩꯁꯤ ꯍꯥꯏꯔꯛꯄꯗ ꯂꯣꯏꯅꯔꯛꯄ ꯁꯣꯔ, ꯃꯤꯠꯌꯦꯡ, ꯈꯣꯟꯐꯝ ꯑꯁꯤꯗꯅꯤ ꯇꯥꯝꯅꯥꯅ ꯅꯤꯛꯈꯤꯕ ꯑꯀꯤꯕꯁꯨ꯫ ꯆꯪꯈꯣꯟꯕꯗꯤ ꯀꯥꯞꯅꯤ ꯍꯥꯏꯔꯗꯤ ꯀꯥꯞꯈꯤꯅꯤ꯫ ꯃꯥꯅ ꯈꯪꯕ ꯑꯃꯁꯨ ꯂꯩꯈꯤ꯫ ꯃꯇꯥꯡ ꯆꯥꯗꯅ ꯁꯥꯎꯈꯤꯕ ꯑꯃꯁꯨ ꯃꯥꯅ ꯊꯦꯡꯅꯈ꯭ꯔꯕꯅꯤ꯫ ꯅꯨꯃꯤꯠꯇꯨ ꯑꯅꯤꯃꯛ ꯔꯦꯁꯇꯨꯔꯦꯟꯠ ꯑꯃꯗ ꯆꯪꯃꯤꯟꯅꯔꯛꯄꯅꯤ꯫ ꯑꯃꯟꯕ ꯍꯣꯇꯦꯜ ꯑꯃꯒꯤ ꯃꯅꯨꯡꯗ ꯍꯥꯞꯄ ꯔꯦꯁꯇꯨꯔꯦꯟꯠꯅꯤ꯫ ꯑꯣꯔꯗꯔ ꯍꯪꯕ ꯂꯥꯛꯄ ꯁ꯭ꯇꯥꯐꯇꯨ ꯏꯁꯤꯡ ꯒ꯭ꯂꯥꯁ ꯑꯅꯤ ꯍꯥꯟꯅ ꯄꯨꯔꯒ ꯊꯣꯔꯛꯏ꯫ ꯒ꯭ꯂꯥꯁꯇꯨ ꯇꯦꯕꯜꯗ ꯑꯃꯃꯝ ꯊꯝꯂꯛꯄꯅꯤ꯫ ꯇꯥꯝꯅꯥꯅ ꯕꯦꯒꯇ ꯐꯣꯟ ꯍꯨꯝꯃꯨꯔꯒ ꯁꯠꯇꯣꯔꯛꯄꯗ ꯈꯨꯗꯥꯡꯗꯨꯅ ꯊꯦꯡꯈ꯭ꯔ ꯃꯥꯜꯂꯦ꯫ ꯒ꯭ꯂꯥꯁꯇꯨ ꯆꯨꯁꯤꯜꯂꯒ ꯐꯣꯟꯗ ꯍꯩꯖꯤꯟꯈ꯭ꯔꯦ꯫ ꯏꯈꯪ ꯈꯪꯅ ꯇꯥꯝꯅꯥꯁꯨ ꯐꯠ ꯀꯟꯊꯣꯛꯏ꯫ ꯆꯪꯈꯣꯟꯕ ꯑꯗꯨꯗꯅꯤ ꯐꯨꯛ ꯍꯧꯒꯠꯈ꯭ꯔꯒ ꯁ꯭ꯇꯥꯐꯇꯨꯒꯤ ꯐꯨꯔꯤꯠꯀꯤ ꯀꯣꯂꯔꯗꯨ ꯇꯥꯞ ꯄꯥꯏꯈꯤꯕ꯫ ꯇꯥꯝꯅꯥꯁꯨ ꯏꯐꯤꯡ ꯐꯤꯡꯅ ꯐꯨꯛ ꯍꯧꯒꯠꯇꯨꯅ ꯈꯥꯝꯕ ꯑꯣꯏꯅ ꯀꯧꯈꯤ, "ꯆꯪꯈꯣꯟꯕ!" ꯆꯪꯈꯣꯟꯕ ꯑꯁꯥꯎꯕ ꯐꯥꯊꯕ ꯉꯝꯍꯧꯗ꯭ꯔꯦ꯫ ꯇꯥꯝꯅꯥꯅ ꯃꯥꯒꯤ ꯑꯔꯣꯠꯄ ꯐꯥꯈꯤꯗ꯭ꯔꯥ ꯈꯜꯂꯛꯄꯗ ꯃꯈꯨꯠꯇꯨꯁꯨ ꯊꯥꯡꯊꯕ ꯉꯝꯈꯤꯗꯦ꯫ ꯐꯨꯔꯤꯠ ꯀꯣꯂꯔꯗꯨ ꯊꯥꯗꯣꯛꯂꯒ ꯁ꯭ꯇꯥꯐꯇꯨꯒꯤ ꯊꯕꯥꯛꯇ ꯀꯟꯊꯣꯛꯄ ꯁꯥꯈꯤ꯫ ꯂꯦꯡꯖꯨꯝꯗꯨꯗ ꯄꯣꯞ ꯄꯣꯞ ꯐꯨꯔꯒ, "ꯃꯇꯨꯡ ꯆꯦꯛꯁꯤꯜꯂꯨ ꯕ꯭ꯔꯣ꯫" ꯃꯗꯨꯗꯒꯤꯅꯤ ꯇꯥꯝꯅꯥꯅ ꯆꯪꯈꯣꯟꯕꯗ ꯈꯧꯇꯛꯅꯈꯤꯕ꯫ ꯅꯨꯃꯤꯠꯇꯨ ꯆꯪꯈꯣꯟꯕꯁꯨ ꯀꯥꯎꯔꯝꯗ꯭ꯔꯦ꯫ ꯅꯨꯃꯤꯠꯇꯨꯗꯒꯤꯅꯤ ꯃꯥꯅ ꯍꯦꯟꯅ ꯆꯦꯛꯁꯤꯟꯈꯤꯕꯁꯨ꯫ ꯅꯣꯡꯃꯩꯗꯨ ꯇꯞꯅ ꯊꯥꯡꯊꯔꯦ, ꯇꯦꯕꯜꯗꯨꯗ ꯊꯝꯃꯤ꯫ ꯃꯈꯨꯠ ꯅꯥꯝꯃꯗꯨꯅ ꯇꯥꯝꯅꯥꯒꯤ ꯄꯥꯏꯁꯤꯜꯂꯤꯕ ꯈꯨꯠꯇꯨꯗ ꯁ꯭ꯔꯨ ꯁ꯭ꯔꯨ ꯅꯥꯜꯂꯒ, "ꯅꯪꯅ ꯑꯩ ꯍꯩꯅꯈꯤꯗ꯭ꯔꯤꯁꯦ ꯅꯨꯃꯤꯠꯇꯨꯗꯒꯤ ꯅꯠꯇ꯭ꯔꯥ?" ꯈꯤꯔꯨꯝ ꯑꯃꯨꯛ ꯅꯣꯛꯈ꯭ꯔꯒ, "ꯅꯨꯃꯤꯠꯇꯨ ꯑꯩꯅ ꯂꯥꯏꯕꯤꯕꯨ ꯑꯩꯈꯣꯏꯅꯤꯒꯤ ꯂꯝꯕꯦꯜꯗꯒꯤ ꯇꯥꯟꯊꯣꯛꯈꯤꯕ ꯃꯇꯨꯡ ꯏꯀꯨꯏ ꯀꯨꯏꯗ꯭ꯔꯤꯕ ꯑꯣꯏꯕꯒꯤ ꯑꯩ ꯇꯦꯟꯁꯟ ꯈꯔ ꯂꯩꯈꯤꯕ, ꯑꯗꯨꯒꯤ ꯑꯁꯥꯎꯕ ꯇꯞꯊꯕ ꯉꯝꯈꯤꯗꯕꯅꯤ꯫" ꯇꯥꯝꯅꯥ ꯃꯃꯤꯠ ꯃꯅꯥ ꯌꯨꯝꯈꯠꯈ꯭ꯔꯦ꯫ ꯆꯪꯈꯣꯟꯕꯗꯤ ꯃꯈꯥ ꯇꯥꯔꯛꯏ, "ꯇꯥꯝꯅꯥ, ꯑꯁꯨꯛ ꯌꯥꯝꯅ ꯑꯩꯅ ꯅꯪ ꯐꯪꯅꯕ ꯅꯨꯡꯁꯤꯔꯛꯅꯕ ꯍꯣꯠꯅꯔꯛꯏ ꯃꯌꯥꯝꯁꯤꯕꯨ ꯑꯔꯦꯝꯕꯗ ꯇꯥꯍꯟꯕ ꯌꯥꯔꯣꯏ꯫ ꯑꯩ ꯏꯁꯥꯅ ꯑꯇꯣꯞꯄ ꯃꯤ ꯁꯥꯔꯒ ꯀꯤꯍꯟ ꯈꯪꯍꯜꯂꯒ ꯑꯩꯅ ꯄ꯭ꯔꯣꯇꯦꯛ ꯇꯧꯔꯒꯁꯨ ꯌꯦꯡꯉꯦ, ꯑꯗꯨꯁꯨ ꯌꯥꯗꯦ꯫ ꯂꯨꯅ ꯇꯧꯔꯒ ꯑꯃꯨꯛ ꯌꯦꯡꯉꯦ, ꯑꯗꯨꯁꯨ ꯌꯥꯗꯦ꯫ ꯒꯤꯐ ꯃꯌꯥꯝ ꯄꯤꯁꯤꯜꯂꯒ ꯌꯦꯡꯉꯦ, ꯑꯗꯨꯁꯨ ꯌꯥꯗꯦ꯫ ꯐꯥꯗꯣꯛꯂꯒ ꯃꯤꯅꯨꯡꯁꯤ ꯎꯠꯂꯛꯄ꯭ꯔꯥ ꯌꯦꯡꯉꯤ, ꯑꯗꯨꯁꯨ ꯌꯥꯗꯦ꯫" ꯆꯪꯈꯣꯟꯕ ꯇꯥꯝꯅꯥꯒꯤ ꯃꯈꯨꯠ ꯊꯥꯗꯣꯛꯈ꯭ꯔꯦ꯫ ꯆꯤꯌꯔ ꯑꯗꯨꯗ ꯃꯈꯣꯡ ꯐꯥꯛꯂꯞ ꯃꯅꯝ ꯄꯣꯟꯅ ꯐꯝꯃꯤ꯫ ꯃꯈꯨꯠ ꯈꯨꯅꯤꯡꯗꯒꯤ ꯈꯔ ꯀꯥꯡꯈꯠꯂꯞ ꯇꯧꯕ ꯈꯨꯗꯥꯡ ꯑꯗꯨꯅ ꯐꯥꯏꯒꯟꯗ ꯉꯥꯛꯂꯒ ꯇꯥꯝꯅꯥꯗ ꯃꯃꯤꯠꯇꯨꯅ ꯊꯧꯔꯞ ꯌꯦꯡꯂꯒ, "ꯐꯤꯔꯦꯞꯄ ꯅꯨꯡꯁꯤꯕ꯭ꯔꯥ?" ꯇꯥꯝꯅꯥ ꯄꯥꯎꯈꯨꯝ ꯄꯤꯈꯤꯗ ꯀꯤꯔꯨꯞ ꯇꯧꯗꯨꯅ ꯆꯪꯈꯣꯟꯕꯗ ꯌꯦꯡꯕ ꯉꯝꯈꯤꯗꯕꯗꯨꯗ ꯆꯪꯈꯣꯟꯕ ꯊꯣꯠꯅ ꯑꯃꯨꯛꯁꯨ ꯀꯧꯏ, "ꯇꯥꯝꯅꯥ, ꯑꯩ ꯅꯉꯣꯟꯗ ꯁꯥꯎꯗꯦ꯫ Do you love ꯐꯤꯔꯦꯞꯄ? ꯅꯪꯒꯤ ꯄꯥꯎꯈꯨꯝ ꯑꯩ ꯇꯥꯕ ꯄꯥꯝꯃꯤ꯫" ꯍꯥꯟꯅ ꯄꯤꯈ꯭ꯔꯕ ꯄꯥꯎꯈꯨꯝꯅꯤ꯫ ꯆꯪꯈꯣꯟꯕ ꯃꯣꯟꯅ ꯋꯥ ꯉꯥꯡꯂꯝꯕ ꯃꯁꯥ ꯇꯞꯅ ꯂꯦꯡꯉꯝꯕ ꯆꯞ ꯂꯦꯞꯈꯤ꯫ ꯃꯤꯀꯨꯞ ꯑꯃꯅꯤ ꯃꯃꯤꯠ ꯈꯞꯇ ꯌꯦꯡꯈꯤꯕ ꯑꯃꯗ ꯌꯦꯡꯈꯤ꯫ ꯄꯤꯁꯨꯝꯗꯨꯒ ꯃꯃꯤꯠꯇꯨꯒ ꯈꯛ ꯐꯠ ꯊꯦꯛꯀꯠꯂꯛꯈꯤ꯫ ꯃꯈꯨꯠ ꯑꯣꯏꯗꯨꯅ ꯇꯥꯝꯅꯥꯒꯤ ꯈꯖꯥꯏꯗ ꯌꯥꯝꯅ ꯊꯨꯅ ꯍꯦꯛꯇꯃꯛꯁꯨ ꯊꯥꯖꯤꯟꯈꯤ꯫ ꯇꯥꯝꯅꯥꯁꯨ ꯏꯈꯪ ꯈꯪꯅ ꯃꯈꯨꯠꯇꯨꯅ ꯈꯖꯥꯏꯗ ꯇꯞ ꯅꯥꯜꯂꯒ ꯆꯩꯅꯥ ꯈꯥꯡꯈꯤ ꯃꯥꯜꯂꯤ꯫ ꯃꯃꯤꯠ ꯖꯔ ꯉꯥꯡꯁꯤꯜꯂꯛꯇꯨꯅ ꯆꯪꯈꯣꯟꯕꯗ ꯇꯤꯡꯉꯛ ꯇꯤꯡꯉꯛ ꯁꯣꯔ ꯃꯄꯤ ꯍꯣꯜꯂꯒꯁꯨ ꯌꯦꯡꯈꯤ꯫ "ꯑꯩ ꯅꯨꯡꯁꯤ ꯍꯥꯏꯌꯨ꯫" ꯑꯃꯨꯛꯁꯨ ꯃꯈꯥ ꯇꯥꯅ ꯍꯪꯉꯤ, "ꯐꯤꯔꯦꯞꯄꯒ ꯑꯩꯒ ꯀꯅꯥꯅ ꯍꯦꯜꯂꯤ?" ꯋꯥꯍꯪ ꯑꯗꯨꯒꯤ ꯄꯥꯎꯈꯨꯝꯗ ꯈꯨꯠ ꯌꯥꯎꯔꯛꯄꯅ ꯃꯤꯍꯨꯜ ꯊꯤ ꯈꯪꯗ꯭ꯔꯦ꯫ ꯄꯥꯎꯈꯨꯝ ꯄꯤꯗꯕꯁꯨ ꯀꯤꯁꯤꯜꯂꯛꯄꯒꯤ ꯐꯤꯕꯝ ꯌꯧꯔꯦ꯫ ꯁꯣꯔ ꯍꯣꯟꯀꯠ ꯍꯣꯟꯗ ꯇꯧꯕꯗ ꯃꯁꯥ ꯀꯥ ꯍꯦꯟꯅ ꯅꯤꯛꯈꯤ꯫ ꯆꯪꯈꯣꯟꯕ ꯃꯃꯤꯠꯇꯨ ꯈꯥꯅ ꯑꯃꯨꯛꯁꯨ ꯌꯦꯡꯂꯛꯑꯒ, "ꯑꯩ ꯄꯥꯎꯈꯨꯝ ꯉꯥꯏꯔꯤ꯫" "ꯑꯩ ꯅꯪ ꯅꯨꯡꯁꯤꯗꯦ꯫" ꯑꯃꯨꯛꯁꯨ ꯅꯥꯀꯟ ꯑꯃꯗꯒꯤ ꯈꯨꯅꯝꯅ ꯍꯨꯝꯖꯤꯜꯂꯛꯈꯤ꯫ ꯍꯟꯗꯛꯃꯨꯛꯁꯨ ꯃꯃꯤꯠ ꯉꯥꯛꯁꯪ ꯉꯥꯡꯁꯤꯟꯈꯤ꯫ ꯆꯪꯈꯣꯟꯕꯗ ꯅꯨꯄꯤꯅꯤ ꯅꯨꯄꯥꯅꯤ ꯍꯥꯏꯕꯒꯤ ꯋꯥꯈꯜ ꯂꯩꯇꯦ꯫ ꯃꯥꯗꯤ ꯅꯣꯔꯃꯦꯜ ꯑꯣꯏꯕ ꯃꯤꯁꯛ ꯅꯠꯇꯦ꯫ ꯃꯃꯤꯠ ꯃꯅꯥ ꯐꯤꯕꯝꯗ ꯃꯤꯅꯨꯡꯁꯤ ꯍꯥꯏꯕꯗꯨꯃꯒꯤ ꯃꯃꯤ ꯇꯥꯕꯒꯤ ꯃꯍꯨꯠ ꯃꯃꯤꯠꯇꯨꯅ ꯀꯤꯍꯟ ꯈꯪꯍꯟꯗꯨꯅ ꯌꯦꯡꯕ ꯈꯛ ꯍꯩꯔꯤ꯫ "ꯑꯩꯅ ꯍꯦꯜꯂꯤ ꯍꯥꯏꯌꯨ, ꯑꯩ ꯅꯨꯡꯁꯤ ꯍꯥꯏꯌꯨ, ꯑꯩꯅ ꯄꯨꯝꯅꯃꯛꯅꯤ ꯍꯥꯏꯌꯨ꯫" ꯈꯨꯝꯃꯛꯈꯤꯗ꯭ꯔꯦ ꯑꯃꯨꯛꯁꯨ꯫ ꯐꯠ ꯂꯥꯎꯅ ꯊꯥꯖꯤꯜꯂꯛꯈꯤ ꯃꯥꯜꯂꯦ꯫ ꯍꯟꯗꯛꯇꯤ ꯆꯥꯎꯅ ꯁꯣꯔ ꯆꯤꯡꯈꯠ, ꯃꯃꯤꯠ ꯑꯅꯤꯃꯛꯁꯨ ꯆꯦꯠꯅ ꯎꯏꯁꯤꯜꯂꯒ ꯃꯈꯨꯠ ꯑꯅꯤꯅ ꯃꯃꯥꯏ ꯈꯨꯝꯂꯒ ꯈꯥꯡꯈꯤ꯫ ꯊꯥꯡꯒꯠꯂꯝꯕ ꯃꯈꯨꯠ ꯊꯥꯗꯈ꯭ꯔꯦ, ꯅꯣꯛꯐꯦꯠ ꯇꯧꯔꯒ, "ꯉꯁꯤꯗꯩꯗꯤ ꯅꯪꯅ ꯃꯥ ꯅꯨꯡꯁꯤꯔꯁꯨ ꯅꯪ ꯑꯩꯒꯤ ꯑꯣꯏꯔꯗꯧꯅꯤ꯫ ꯑꯩ ꯁꯥꯎꯔꯔꯣꯏ꯫ ꯅꯨꯡꯁꯤꯕꯗ ꯑꯣꯞꯁꯟ ꯊꯝꯕ ꯄꯥꯝꯗꯦ ꯍꯥꯏꯗꯥꯏꯅꯦ? ꯅꯪ ꯍꯤꯡꯅꯕ ꯑꯣꯞꯁꯟ ꯑꯃꯈꯛ ꯄꯤꯒꯦ, ꯑꯩꯅ ꯍꯥꯏꯕ ꯏꯜꯂꯒ ꯂꯩꯒꯗꯕꯁꯤꯗ꯫" ꯋꯥꯍꯩꯁꯤꯗ ꯃꯁꯥꯗꯣ ꯀꯥ ꯍꯦꯟꯅ ꯑꯃꯨꯛ ꯅꯤꯛꯈꯤ꯫ ꯃꯉꯣꯟꯗ ꯁꯣꯛꯍꯟꯒꯦ ꯇꯧꯔꯛꯄꯒꯤ ꯃꯃꯤ ꯆꯥꯎꯅ ꯇꯥꯔꯛꯂꯤ꯫ ꯑꯇꯩ ꯑꯇꯩ ꯅꯣꯔꯃꯦꯜ ꯇꯥꯕ ꯃꯤ ꯑꯃ ꯑꯣꯏꯔꯝꯂꯗꯤ ꯋꯥ ꯉꯥꯡꯕꯗ ꯈꯔꯁꯨ ꯇꯥꯕꯤꯔꯝꯒꯗꯕꯅꯤ꯫ ꯁꯥꯏꯀꯣꯄꯥꯠ ꯑꯃꯗꯕꯨ ꯀꯅꯥꯒꯤ ꯋꯥꯔꯤ ꯇꯥꯔꯨꯅꯤ? ꯁꯪꯁꯥꯔ ꯑꯃꯗꯅꯤ ꯃꯈꯣꯏꯗꯤ꯫ ꯃꯤ ꯍꯥꯠꯄ ꯉꯝꯂꯕ ꯃꯥꯅ ꯃꯈꯥ ꯇꯥꯅ ꯃꯤ ꯁꯣꯛꯍꯟꯅꯕ ꯍꯣꯠꯅꯕꯗ ꯑꯀꯤꯕ ꯂꯩꯈꯤꯗ꯭ꯔꯦ꯫ ꯇꯥꯝꯅꯥꯁꯨ ꯃꯥꯅ ꯍꯥꯏꯕ ꯌꯥꯗ꯭ꯔꯗꯤ ꯂꯣꯏꯁꯤꯟꯈ꯭ꯔꯒꯦ ꯍꯥꯏꯅ ꯆꯞ ꯌꯨꯡꯅ ꯈꯟꯈ꯭ꯔꯤꯕꯅꯤ꯫ ꯃꯥꯕꯨ ꯀꯟꯕ ꯂꯥꯛꯇ꯭ꯔꯤꯉꯩ ꯇꯥꯝꯅꯥꯒꯤ ꯊꯋꯥꯏ ꯃꯥꯡꯂꯗ꯭ꯔꯥ? ꯅꯠꯇ꯭ꯔꯒꯅ ꯄꯨꯟꯁꯤ ꯃꯥꯡꯍꯟꯗꯨꯅ ꯃꯇꯝ ꯍꯥꯠꯂꯗ꯭ꯔꯥ? ꯂꯨꯔꯕ ꯐꯤꯔꯦꯞ ꯑꯣꯏꯈꯤꯗꯧꯔꯤ꯫ ꯆꯪꯈꯣꯟꯕ ꯕꯦꯗ ꯅꯥꯀꯟꯗꯒꯤ ꯇꯦꯕꯜ ꯃꯊꯛꯇꯨꯗ ꯂꯩꯔꯤꯕ ꯋꯥꯏꯜꯗꯣ ꯒ꯭ꯂꯥꯁ ꯑꯃꯗ ꯍꯩꯔꯒ ꯊꯛꯏ꯫ ꯈꯔ ꯂꯦꯝꯍꯟꯈ꯭ꯔꯒ ꯇꯥꯝꯅꯥꯗꯁꯨ ꯄꯤ꯫ "ꯁꯦ꯫" ꯊꯧꯑꯣꯡꯗꯨꯗ ꯄꯤꯡ ꯂꯥꯎꯈꯤ꯫ ꯆꯪꯈꯣꯟꯕꯗ ꯀꯥ ꯍꯦꯟꯅ ꯁꯥꯎꯅꯤꯡꯅ ꯌꯦꯡꯈꯤ꯫ ꯆꯪꯈꯣꯟꯕ ꯑꯃꯨꯛꯁꯨ ꯈꯪꯂꯥꯎ ꯂꯥꯎꯔꯛꯏ꯫ ꯊꯛꯑꯣꯗꯤ ꯊꯛꯑꯣꯗꯅ꯫" "ꯆꯪꯈꯣꯟꯕ, ꯑꯩ ꯑꯗꯨꯝꯕ ꯇꯧꯗꯦ ꯈꯪꯉꯤ ꯅꯠꯇ꯭ꯔꯣ?" ꯆꯪꯈꯣꯟꯕ ꯐꯨꯛ ꯍꯧꯒꯠꯂꯛꯈꯤ꯫ ꯃꯈꯨꯠꯅ ꯄꯥꯏꯔꯤꯕ ꯒ꯭ꯂꯥꯁꯇꯨꯗ ꯌꯥꯎꯕ ꯑꯔꯦꯝꯕ ꯃꯍꯤꯁꯤꯡ ꯅꯝꯗꯨꯅꯁꯨ ꯏꯟꯁꯤꯟꯈꯤ꯫ ꯑꯁꯥꯎꯕꯒꯤ ꯁꯣꯔ ꯃꯄꯤ ꯍꯣꯜꯂꯒ ꯇꯥꯝꯅꯥꯗ ꯃꯃꯤꯠ ꯈꯥꯅ ꯌꯦꯡꯉꯛꯏ꯫ ꯊꯣꯠ ꯃꯦꯡꯅ ꯈꯣꯡꯖꯦꯜ ꯃꯨꯛꯂꯒ, "ꯂꯨꯍꯣꯡꯕꯗ ꯆꯥꯛ ꯈꯥꯏꯔꯒ ꯆꯥꯃꯤꯟꯅꯕ ꯑꯗꯨꯃꯥꯏꯅ ꯉꯁꯤ ꯆꯥꯛꯀꯤ ꯃꯍꯨꯠ ꯁꯤ ꯈꯥꯏꯔꯒ ꯊꯛꯃꯤꯟꯅꯕꯅꯤ꯫" ꯐꯨꯛ ꯍꯧꯒꯠꯂꯒ ꯅꯣꯛꯈꯤ ꯅꯣꯛꯈꯤ꯫ "Now, ꯆꯪꯈꯣꯟꯕ and ꯇꯥꯝꯅꯥ are legally husband and wife." ꯆꯪꯈꯣꯟꯕ ꯑꯁꯤ ꯍꯥꯏꯔꯒ ꯅꯛꯁꯤꯜꯂꯛꯈ꯭ꯔꯦ꯫ ꯇꯥꯝꯅꯥꯅ ꯍꯩꯅꯅꯤ ꯍꯩꯅꯔꯣꯏ ꯈꯪꯗ ꯐꯤꯔꯦꯞꯄ ꯃꯥꯒꯤ ꯄꯥꯝꯃꯨꯖꯕꯤ ꯁꯤꯡꯉꯦꯜ ꯑꯁꯦ ꯊꯗꯠꯀꯦ ꯍꯦꯛꯇꯠꯀꯦ ꯍꯥꯏꯅ ꯃꯈꯨꯠ ꯁꯥꯡꯗꯣꯛꯈꯤ ꯃꯥꯜꯂꯦ꯫ ꯃꯄꯨꯡ ꯐꯥꯅ ꯂꯩꯁꯥ ꯇꯝꯅꯤꯡꯂꯤꯕꯤ ꯃꯥꯁꯨ ꯂꯥꯏꯅꯥ ꯀꯦꯟꯕ ꯀꯤꯈꯤ꯫ ꯂꯩꯃꯥꯏꯗ ꯂꯩꯃꯟ ꯆꯟꯗꯨꯅ ꯇꯥꯈꯤꯕꯁꯨ ꯄꯥꯝꯖꯗꯦ꯫ ꯑꯩꯕꯨ ꯅꯤꯡꯇꯝꯅ ꯂꯩꯁꯥ ꯇꯝꯍꯜꯂꯨ ꯍꯥꯏꯅ ꯂꯥꯎꯈꯤꯕꯅꯤ꯫ ꯁꯤꯡꯉꯦꯜꯒꯤ ꯃꯃꯜ ꯈꯪꯗꯕ ꯃꯤꯁꯛꯅꯤ ꯆꯪꯈꯣꯟꯕꯗꯤ꯫ ꯐꯤꯔꯦꯞꯄꯒꯨꯝ ꯂꯩꯔꯥꯡ ꯑꯃꯗ ꯄꯥꯝꯃꯨꯖꯕ ꯃꯤꯁꯛꯁꯨ ꯅꯠꯇꯦ꯫ ꯂꯩꯔꯥꯡ ꯑꯗꯨꯒꯤ ꯈꯣꯜꯂꯥꯎ ꯇꯥꯕꯤꯗ ꯂꯥꯏꯅꯥ ꯁꯣꯛꯄꯁꯨ ꯍꯧꯔꯛꯂꯦ꯫ ꯌꯥꯅꯤꯡꯗꯕ ꯄꯤꯔꯥꯡꯁꯨ ꯁꯤꯟꯊꯈꯤ꯫ ꯂꯥꯏꯅꯥ ꯀꯦꯜꯍꯟꯈꯤꯗꯧꯔꯦ꯫ ꯀꯂꯛ ꯆꯥꯎꯕ ꯃꯥꯂꯪ ꯃꯥꯅ ꯍꯨꯝꯂꯛꯈ꯭ꯔꯦ꯫ ꯇꯦꯕꯜ ꯃꯆꯥꯗꯨꯗ ꯂꯩꯔꯤꯕ ꯅꯣꯡꯃꯩꯗꯨꯅꯤ ꯇꯥꯝꯅꯥꯅ ꯋꯥꯅ ꯂꯥꯝꯈꯤꯕ꯫ ꯇꯥ ꯄꯥꯏꯈ꯭ꯔꯦ, ꯆꯪꯈꯣꯟꯕꯗ ꯀꯥꯞꯇꯣꯏ ꯇꯧꯈꯤ꯫ ꯂꯥꯏꯈꯤꯗ꯭ꯔꯦ ꯅꯨꯄꯤ ꯑꯁꯤꯃꯁꯨ꯫ ꯀꯤꯕꯅ ꯃꯁꯥꯁꯨ ꯂꯣꯠꯁꯤꯟꯕ ꯉꯝꯈꯤꯗ ꯅꯤꯛꯈꯤ꯫ ꯆꯪꯈꯣꯟꯕ ꯃꯇꯤꯟ ꯈꯨꯠ ꯌꯣꯠꯁꯤꯜꯂꯤ꯫ "ꯇꯥꯝꯅꯥ, ꯅꯣꯡꯃꯩꯗꯨ ꯊꯝꯃꯨ" ꯍꯥꯏꯔꯒ ꯆꯪꯁꯤꯜꯂꯛꯄꯗ ꯀꯟꯅ ꯂꯥꯎꯈꯤ꯫ "ꯍꯦꯛ ꯆꯪꯁꯤꯜꯂꯛꯄꯗ, ꯍꯦꯛ ꯅꯛꯁꯤꯜꯂꯛꯄꯗ ꯑꯩꯅ ꯅꯪꯕꯨ ꯀꯥꯞꯀꯅꯤ!" ꯆꯪꯈꯣꯟꯕ ꯁꯛꯂꯣꯟ ꯂꯧꯕ ꯍꯩ, ꯇꯥꯝꯅꯥꯕꯨ ꯊꯦꯝꯅꯕ ꯍꯣꯠꯅꯔꯛꯏ꯫ ꯃꯈꯨꯠ ꯑꯅꯤꯗꯨꯅ ꯇꯞꯊꯧ ꯍꯥꯏꯕꯒꯤ ꯃꯑꯣꯡꯗ ꯊꯛꯀꯗꯨꯅ, "ꯇꯥꯝꯅꯥ, ꯋꯥꯔꯤ ꯁꯥꯈꯤꯁꯤ꯫ ꯑꯩ ꯈꯣꯡꯐꯝ ꯍꯟꯗꯣꯛꯀꯦ꯫ ꯑꯩ ꯅꯉꯣꯟꯗ ꯐꯣꯔꯁ ꯇꯧꯔꯣꯏ꯫ ꯅꯣꯡꯃꯩꯗꯨ ꯊꯝꯃꯨ꯫ ꯅꯪ ꯃꯤ ꯍꯥꯠꯄ ꯄꯥꯝꯕ꯭ꯔꯥ? ꯅꯪꯅ ꯑꯩ ꯍꯥꯠꯂꯗꯤ ꯅꯪ ꯖꯦꯜꯗ ꯆꯪꯒꯅꯤ꯫" ꯇꯥꯝꯅꯥ ꯃꯄꯤ ꯑꯁꯥꯕ ꯆꯦꯟꯊꯔꯛꯏ꯫ "ꯄꯨꯟꯁꯤ ꯃꯥꯡꯗꯧ ꯁꯔꯨꯛ ꯅꯪ ꯍꯥꯠꯂꯝꯃꯒ ꯑꯩ ꯖꯦꯜꯗ ꯂꯩꯈꯤꯒꯦ꯫" ꯆꯪꯈꯣꯟꯕ ꯄꯤꯁꯨꯝ ꯁꯨꯛꯈꯤ, ꯊꯦꯝꯅ ꯊꯦꯝꯅ꯫ "ꯑꯣꯀꯦ, ꯑꯣꯀꯦ, ꯋꯥꯔꯤ ꯁꯥꯁꯦ꯫ ꯑꯩ ꯀꯩꯝꯇ ꯇꯧꯔꯔꯣꯏ꯫ ꯑꯩ ꯅꯪ ꯊꯤꯜꯂꯒꯦ꯫ ꯑꯩ ꯊꯣꯡꯁꯨ ꯍꯥꯡꯉꯒꯦ꯫" ꯍꯥꯏꯔꯒ ꯇꯞꯂꯤ ꯇꯞꯂꯤ ꯊꯣꯡꯂꯣꯝꯗ ꯆꯪꯁꯤꯟꯕ ꯁꯥꯏ꯫ ꯇꯥꯝꯅꯥꯒꯤ ꯃꯇꯧ ꯃꯃꯤꯠ ꯃꯅꯥ ꯀꯤꯔꯨꯞ ꯌꯦꯡꯂꯒ ꯅꯣꯡꯃꯩꯗꯨ ꯇꯥꯛ ꯃꯨꯜꯂꯛꯈꯤ꯫ ꯇꯥꯝꯅꯥꯁꯨ ꯈꯟꯊꯗ ꯀꯥꯞꯊꯣꯛꯈꯤ꯫ ꯄꯥꯟꯕ ꯉꯝꯈꯤꯗ꯭ꯔꯦ꯫ ꯑꯃꯨꯛꯀꯁꯨ ꯂꯣꯛ ꯆꯤꯡꯅꯕ ꯍꯣꯠꯅꯔꯛꯄꯗ ꯆꯪꯈꯣꯟꯕꯅ ꯄꯥꯏꯁꯤꯜꯂꯛꯇꯨꯅ ꯃꯨꯟꯈ꯭ꯔꯦ꯫ ꯃꯤꯅꯨꯡꯁꯤ ꯍꯩꯇ ꯎꯁꯤꯠꯇꯕ ꯁꯥꯏ ꯍꯥꯏꯕꯒꯤ ꯐꯤꯕꯝꯗ ꯇꯥꯝꯅꯥꯒꯤ ꯂꯥꯏꯕꯛꯇ ꯅꯣꯡꯃꯩ ꯃꯅꯤꯡꯅ ꯊꯣꯝꯈꯤꯕꯅ ꯂꯩꯃꯥꯏꯗ ꯍꯥꯏꯊꯈꯤ꯫ ꯑꯁꯤꯗꯁꯨ ꯅꯠꯇꯦ, ꯉꯛꯁꯝꯗꯣ ꯃꯈꯨꯠ ꯌꯦꯠꯇꯨꯅ ꯄꯥꯏꯔꯒ ꯆꯤꯡꯈꯠꯂꯛꯏ꯫ "ꯑꯩꯉꯣꯟꯗ ꯅꯣꯡꯃꯩꯅ ꯀꯥꯞꯄꯒ ꯁꯥꯗꯅ ꯑꯩꯕꯨ ꯍꯥꯠꯅꯕ ꯍꯣꯠꯅꯕ" ꯍꯥꯏꯔꯒ ꯑꯃꯨꯛꯁꯨ ꯂꯥꯛꯇꯅ ꯂꯩꯃꯥꯏꯗ ꯏꯟꯊꯨꯈꯤ꯫ ꯅꯣꯡꯃꯩ ꯁꯤꯖꯤꯟꯅꯗ ꯇꯝꯊꯤꯅ ꯍꯥꯠꯂꯒꯦ ꯍꯥꯏꯕꯒꯤ ꯐꯤꯕꯝꯅꯤ꯫ ꯅꯣꯡꯃꯩꯗꯨ ꯕꯦꯗꯇ ꯂꯪꯁꯤꯟꯈꯤ꯫ ꯊꯣꯡꯒꯤ ꯅꯥꯀꯟꯗ ꯌꯨꯡꯗꯨꯅ ꯊꯝꯂꯤꯕ ꯌꯣꯠ ꯑꯁꯥꯡꯕꯗꯣ ꯆꯪꯁꯤꯜꯂꯒ ꯇꯥꯞ ꯄꯥꯏꯈꯠꯈ꯭ꯔꯦ꯫ ꯂꯩꯃꯥꯏꯗ ꯇꯥꯗꯨꯅ ꯂꯩꯔꯤꯕ ꯇꯥꯝꯅꯥꯒꯤ ꯃꯀꯣꯛꯇ ꯈꯪꯊꯣꯝ ꯊꯣꯝꯕꯒꯤ ꯈꯟꯅ ꯋꯥꯡꯅ ꯊꯥꯡꯒꯠꯈꯤ꯫ ꯇꯟꯖꯥꯗꯨꯃꯛꯇꯗ ꯔꯨꯝꯒꯤ ꯊꯣꯡꯗꯨ ꯈꯪꯀꯥꯎ ꯀꯧꯈꯥꯏꯔꯛꯂꯦ꯫ ꯆꯪꯈꯣꯟꯕ ꯊꯣꯡꯗ ꯌꯦꯡꯂꯤꯉꯩ ꯅꯤꯡꯈꯣꯝꯕ ꯄꯥꯏꯁꯤꯜꯂꯛꯇꯨꯅ ꯃꯌꯥꯝꯕ ꯄꯣꯠꯂꯥꯛꯇꯅ ꯏꯟꯊꯨꯏ꯫ ꯃꯈꯨꯠꯇꯒꯤ ꯈꯨꯠꯂꯥꯏꯗꯨ ꯇꯥꯞ ꯃꯨꯜꯂꯒ ꯂꯪꯊꯣꯛꯈꯤ꯫ ꯑꯗꯨꯒ ꯅꯨꯡꯁꯤꯅ ꯃꯌꯥꯝꯕꯕꯨ ꯐꯨꯊꯕ ꯍꯧꯔꯛꯏ꯫ ꯂꯩꯃꯥꯏꯗ ꯏꯟꯊꯨꯔꯒ ꯃꯥꯅ ꯃꯊꯛꯇ ꯅꯝꯁꯤꯟꯗꯨꯅ ꯊꯝꯈ꯭ꯔꯦ꯫ ꯃꯃꯥꯏ ꯃꯃꯤꯠ ꯈꯪꯗ ꯀꯤꯟꯅ ꯆꯣꯛ ꯆꯣꯛ ꯊꯤꯟꯗꯠꯂꯤ꯫ ꯃꯌꯥꯝꯕ ꯅꯨꯡꯁꯤꯕꯒꯤ ꯃꯃꯤꯠꯁꯨ ꯉꯥꯡꯁꯤꯜꯂꯛꯏ꯫ ꯀꯞꯁꯨ ꯀꯞꯈꯤ ꯃꯌꯥꯝꯕ ꯐꯨꯅ ꯐꯨꯅ꯫ ꯇꯨꯡꯗ ꯍꯧꯒꯠꯄ ꯉꯝꯗ ꯀꯤꯗꯨꯅ ꯂꯩꯈ꯭ꯔꯕ ꯇꯥꯝꯅꯥꯏ ꯃꯅꯥꯛꯇꯁꯨ ꯆꯪꯁꯤꯜꯂꯛꯏ꯫ ꯇꯥꯝꯅꯥꯁꯨ ꯅꯤꯡꯈꯣꯝꯕ ꯊꯥꯖꯗꯕꯅ ꯃꯅꯤꯡꯗ ꯇꯍꯥ ꯇꯍꯥ ꯍꯜꯂꯤ꯫ ꯃꯥꯗꯤ ꯀꯥ ꯍꯦꯟꯅ ꯆꯪꯈꯣꯟꯕꯒꯤ ꯁꯞꯇ꯭ꯔꯗ ꯀꯤꯈ꯭ꯔꯕꯅꯤ꯫ ꯅꯤꯡꯈꯣꯝꯕ ꯇꯞꯅ, "ꯑꯩ ꯅꯪꯕꯨ ꯀꯟꯕ ꯂꯥꯛꯄꯅꯤ꯫ ꯑꯩ ꯅꯪꯕꯨ ꯁꯣꯛꯑꯣꯏꯌꯦ꯫ ꯑꯩ ꯅꯪꯕꯨ ꯅꯨꯡꯁꯤꯕ ꯑꯁꯦꯡꯕꯅꯤ꯫ ꯑꯩ ꯅꯪꯕꯨ ꯁꯣꯛꯑꯣꯏꯌꯦ꯫ ꯑꯩꯕꯨ ꯊꯥꯖꯕꯤꯌꯨ ꯇꯥꯝꯅꯥ" ꯍꯥꯏꯔꯒ ꯅꯤꯡꯈꯣꯝꯕ ꯇꯥꯝꯅꯥꯕꯨ ꯍꯧꯒꯠꯄꯤꯅꯕ ꯍꯣꯠꯅꯩ꯫ ꯇꯥꯝꯅꯥꯁꯨ ꯅꯤꯡꯈꯣꯝꯕꯒꯤ ꯄꯥꯝꯕꯣꯝꯗ ꯄꯥꯏꯔꯛꯂꯒ ꯇꯞꯅ ꯍꯧꯒꯠꯂꯛꯄꯗ ꯇꯥꯝꯅꯥꯕꯨ ꯊꯤꯔꯛꯄ ꯈꯨꯗꯤꯡꯃꯛꯁꯨ ꯌꯧꯔꯛꯈ꯭ꯔꯦ꯫ ꯐꯤꯔꯦꯞꯄ ꯍꯥꯟꯅ ꯄꯥꯏꯁꯤꯜꯂꯛꯏ꯫ ꯇꯥꯝꯅꯥꯕꯨ ꯍꯧꯒꯠꯂꯤꯕ ꯅꯤꯡꯈꯣꯝꯕ ꯎꯔꯛꯄꯗ, ꯇꯥꯝꯅꯥꯒꯤ ꯂꯥꯏꯕꯛꯇ ꯈꯖꯥꯏꯗ ꯇꯥꯔꯤꯕ ꯗꯥꯛꯐꯝ ꯎꯔꯛꯄꯗ ꯐꯤꯔꯦꯞꯄ ꯃꯃꯤꯠ ꯃꯅꯥ ꯀꯥ ꯍꯦꯟꯅ ꯂꯪꯊꯣꯛꯈ꯭ꯔꯦ꯫ ꯂꯥꯛꯇꯅ ꯅꯤꯡꯈꯣꯝꯕ ꯆꯤꯡꯊꯣꯛꯈ꯭ꯔꯒ ꯉꯛꯁꯝꯗ ꯃꯈꯨꯠ ꯅꯥꯝꯃꯅ ꯄꯥꯏꯔꯒ ꯀꯤꯟꯅ ꯕꯣꯛ ꯂꯥꯎ ꯊꯤꯟꯖꯤꯜꯂꯤ꯫ ꯃꯈ꯭ꯌꯥꯠ ꯆꯤꯛꯇꯨꯅ ꯃꯥꯏꯊꯣꯡ ꯁꯤꯡꯂꯤ ꯊꯣꯛꯅꯁꯨ ꯇꯥꯝꯅꯥꯅ ꯌꯥꯝ ꯊꯨꯅ ꯐꯤꯔꯦꯞꯄꯒꯤ ꯂꯦꯡꯖꯨꯝꯒꯤ ꯐꯨꯔꯤꯠꯇꯨ ꯐꯥꯔꯒ ꯌꯥꯟꯈꯤ꯫ "ꯐꯤꯔꯦꯞꯄ, ꯅꯤꯡꯈꯣꯝꯕꯅ ꯑꯩ ꯀꯟꯕꯅꯦ꯫" ꯐꯤꯔꯦꯞꯄ ꯃꯈꯨꯠ ꯆꯞ ꯂꯦꯞꯄꯤ꯫ ꯇꯥꯝꯅꯥꯗ ꯑꯣꯟꯁꯤꯜꯂꯛꯏ꯫ ꯁꯣꯛꯄ ꯃꯥꯏꯊꯣꯡꯁꯤꯡꯗꯨꯗꯁꯨ ꯑꯃꯃꯝꯇ ꯌꯦꯡꯉꯛꯏ꯫ ꯏꯆꯥꯏ ꯆꯥꯏꯊꯣꯛꯂꯕ ꯁꯝꯂꯥꯡ, ꯈꯨꯠꯁꯥ ꯐꯥꯛꯂꯞ ꯇꯧꯗꯨꯅ ꯄꯥꯝꯃꯨꯅ ꯍꯨꯒꯠꯄꯤ꯫ ꯂꯥꯏꯕꯛꯀꯤ ꯗꯥꯛꯐꯝꯗ ꯈꯖꯥꯏꯅ ꯉꯥꯡꯂꯤꯕ ꯗꯥꯛꯐꯝ, ꯃꯈꯨꯠ ꯑꯅꯤꯃꯛꯅ ꯆꯨꯕꯥꯗ ꯄꯥꯏꯔꯒ ꯌꯦꯡꯈꯤ꯫ ꯑꯁꯣꯛꯄꯁꯤꯡ ꯎꯔꯒ ꯐꯥꯊꯕ ꯉꯝꯈꯤꯗ꯭ꯔꯦ ꯃꯁꯥꯗꯣ꯫ ꯁꯣꯔ ꯃꯄꯤ ꯍꯣꯟꯈ꯭ꯔꯦ, ꯃꯃꯥꯏ ꯉꯥꯛꯁꯪ ꯉꯥꯡꯁꯤꯟꯈ꯭ꯔꯦ꯫ ꯇꯥꯝꯅꯥ ꯃꯅꯥꯕꯨ ꯐꯠ ꯊꯥꯗꯣꯛꯂꯝꯂꯒ ꯁꯣꯜꯂꯤ ꯁꯣꯜꯂꯤ ꯍꯧꯒꯠꯀꯦ ꯇꯧꯔꯤꯕ ꯆꯪꯈꯣꯟꯗꯨꯗ ꯄꯥꯏꯁꯤꯟꯈꯤ꯫ ꯃꯨꯛꯇꯨꯅ ꯂꯥꯎꯔꯒ ꯄꯥꯡꯒꯜ ꯐꯨꯗꯣꯛꯅ ꯈꯣꯡꯄꯥꯛꯇꯨꯅ ꯊꯕꯥꯛꯇ ꯗꯤꯛ ꯂꯥꯎꯅ ꯀꯥꯎꯁꯤꯟꯈꯤ꯫ ꯂꯩꯃꯥꯏꯗ ꯂꯣꯡꯅ ꯑꯃꯨꯛ ꯇꯥꯈ꯭ꯔꯦ꯫ ꯍꯟꯖꯤꯟ ꯍꯟꯖꯤꯟ ꯃꯊꯣꯡ ꯃꯔꯝ ꯈꯪꯗꯅ ꯀꯥꯎꯁꯤꯟꯈꯤ꯫ ꯋꯥꯔꯛꯇꯕ ꯆꯤꯝꯕꯥꯜ ꯑꯁꯤꯃꯁꯨ ꯄꯨꯡꯇꯣꯏ ꯍꯦꯛ ꯇꯣꯏꯅ ꯀꯤꯟꯅ ꯄꯦꯟꯅ ꯄꯦꯟꯅ ꯊꯤꯟꯗꯠꯂꯤ꯫ ꯇꯥꯝꯅꯥꯁꯨ ꯃꯇꯥꯏ ꯐꯤꯔꯦꯞꯄꯅ ꯆꯪꯈꯣꯟꯕꯅ ꯊꯤꯅ ꯐꯨꯈꯤꯕ ꯑꯄꯦꯟꯕꯒꯤ ꯄꯤꯔꯥꯡ ꯅꯥꯟꯊꯈꯤ꯫ ꯉꯁꯤꯅ ꯑꯍꯥꯟꯕꯅꯤ ꯃꯤꯅꯨꯡꯁꯤ ꯆꯥꯎꯕꯤ ꯃꯥꯅ ꯃꯤꯁꯛ ꯑꯃ ꯇꯝꯊꯤꯅ ꯐꯨꯈꯤꯕ ꯈꯥꯝꯖꯕꯒꯤ ꯃꯍꯨꯠꯇ ꯊꯃꯣꯏꯅ ꯄꯦꯟꯈꯤꯕ꯫ ꯄꯣꯞ ꯇꯥꯔꯕ ꯆꯪꯈꯣꯟꯕꯒꯤ ꯐꯨꯔꯤꯠ ꯀꯣꯂꯔ ꯄꯥꯏꯁꯤꯜꯂꯒ ꯃꯉꯛꯇꯨ ꯈꯛ ꯆꯤꯡꯈꯠꯂꯒ, "ꯅꯪꯅ ꯃꯥ ꯁꯣꯛꯄꯒꯤ ꯀꯩ ꯅꯇꯤꯛ ꯂꯩꯕ? ꯑꯩ ꯂꯩ ꯂꯩꯅ ꯅꯪꯅ ꯃꯥ ꯁꯣꯛꯑꯝꯕ? ꯅꯪꯅ ꯁꯥꯏꯀꯣꯄꯥꯠ ꯑꯣꯏꯔꯁꯨ ꯑꯩꯁꯨ ꯑꯉꯥꯎꯕꯅꯦ, ꯑꯉꯥꯎꯕ!" ꯍꯥꯏꯔꯒ ꯑꯃꯨꯛꯁꯨ ꯏꯇꯣꯏ ꯇꯣꯏꯔꯕ ꯃꯃꯥꯏꯗꯨꯗ ꯀꯤꯟꯅ ꯊꯤꯟꯖꯤꯜꯂꯤ꯫ ꯅꯤꯡꯈꯣꯝꯕꯁꯨ ꯈꯥꯝꯗꯦ ꯃꯌꯥꯝꯕ ꯐꯨꯈꯤꯕ꯫ ꯆꯪꯈꯣꯟꯕ ꯁꯣꯔ ꯏꯆꯠ ꯆꯠꯅ ꯃꯌꯥ ꯏꯉꯥꯡ ꯉꯥꯡꯅ, "ꯉꯁꯤ ꯐꯥꯎꯕꯗ ꯑꯩꯅ ꯃꯥꯒꯤ ꯇꯧꯈꯤꯗꯕ ꯀꯩ ꯂꯩꯈ꯭ꯔꯒꯦ? ꯃꯥꯒꯤꯗꯃꯛ ꯃꯇꯤꯛ ꯆꯥꯕ ꯃꯤꯁꯛꯇꯤ ꯑꯩꯅꯤ, ꯅꯪ ꯅꯠꯇꯦ꯫ ꯑꯩꯅ ꯇꯧꯈꯤꯕ ꯃꯌꯥꯝ ꯎꯔꯛꯇ꯭ꯔꯗꯤ ꯑꯩ ꯁꯥꯎꯔꯛꯄ ꯇꯥꯕꯅꯤ꯫ ꯍꯥꯏꯌꯨꯅꯦ, ꯑꯩꯅ ꯃꯥꯒꯤ ꯇꯧꯈ꯭ꯔꯤꯕ ꯁꯨꯃꯥꯏꯅ ꯅꯪꯕꯨ ꯃꯥꯒꯤꯗꯃꯛ ꯀꯩ ꯇꯧꯈ꯭ꯔꯒꯦ?" ꯐꯤꯔꯦꯞꯄ ꯍꯦꯟꯅ ꯀꯣꯂꯔꯗꯨ ꯄꯥꯏꯁꯤꯜꯂꯒ ꯆꯪꯈꯣꯟꯕꯕꯨ ꯆꯤꯡꯈꯠꯂꯛꯏ꯫ ꯊꯥꯡꯒꯠꯄ ꯏꯟꯈꯠꯄꯣꯏ ꯇꯧꯈꯤ꯫ ꯃꯃꯤꯠ ꯏ ꯊꯥꯡꯅ ꯈꯣꯟꯖꯦꯜ ꯃꯨꯛꯂꯒ, "I left it all, ꯆꯪꯈꯣꯟꯕ, I left it all. My rank, my name, my golden path, my fleeting fame, all for her. ꯅꯪꯅ ꯅꯪꯒꯤ ꯑꯔꯩꯕ ꯅꯔꯜ ꯁꯤꯖꯤꯟꯅꯗꯨꯅ ꯐꯠꯇꯕ ꯀꯌꯥ ꯑꯃ ꯇꯧꯔꯒ ꯃꯥꯕꯨ ꯐꯪꯅꯕ ꯍꯣꯠꯅꯕ꯫ ꯑꯗꯨꯒ ꯑꯩꯅ ꯑꯩꯒꯤ ꯔꯦꯡꯛ, ꯑꯩꯒꯤ ꯁꯦꯂꯔꯤ, ꯑꯩꯒꯤ ꯃꯤꯡꯆꯠ ꯄꯨꯝꯅꯃꯛ ꯍꯨꯟꯗꯣꯛꯂꯝꯃꯒ ꯃꯥꯒꯤꯗꯃꯛ ꯆꯦꯜꯂꯛꯈꯤꯕ꯫ ꯍꯧꯈꯤꯕ ꯃꯃꯥꯡ ꯆꯍꯤꯗ ꯕꯣꯔꯗꯔ ꯁꯦꯀ꯭ꯌꯨꯔꯤꯇꯤ ꯐꯣꯔꯁꯀꯤ Group A, Class 1, gazetted officer ꯑꯃ ꯃꯤꯁꯀꯟꯗꯛ, ꯒ꯭ꯔꯣꯁ ꯏꯟꯗꯤꯁꯤꯄ꯭ꯂꯤꯟꯒꯤ ꯃꯔꯥꯜꯗ ꯗꯤꯁꯃꯤꯁꯦꯜ ꯇꯧꯈ꯭ꯔꯦ ꯍꯥꯏꯅ ꯏꯟꯗꯤꯌꯥꯒꯤ ꯅ꯭ꯌꯨꯁ ꯀꯌꯥꯗ ꯌꯥꯎꯈꯤꯕꯗꯣ ꯅꯪ ꯊꯦꯡꯅꯍꯧꯕ꯭ꯔꯥ? Yes, I am that so and so. I broke the law to guard her light. ꯄꯨꯝꯅꯃꯛꯇꯨ ꯃꯥꯒꯤꯗꯃꯛꯅꯤ꯫" ꯉꯥꯏꯍꯥꯛꯀꯤ ꯃꯃꯥꯡꯅꯤ꯫ ꯇꯥꯝꯅꯥ ꯊꯤꯐꯝ ꯈꯪꯗꯕꯗꯒꯤ ꯐꯤꯔꯦꯞꯄ ꯃꯁꯥ ꯄꯨꯝꯕꯁꯨ ꯂꯩꯇꯥꯗꯕ ꯍꯦꯜꯂꯛꯂꯦ꯫ ꯈꯣꯏꯔꯥꯡꯕ ꯈꯣꯏꯁꯥꯎꯅꯕ ꯇꯥꯏꯅꯐꯝ ꯈꯪꯗꯕꯅ ꯃꯀꯣꯛ ꯆꯥꯛꯂꯛ ꯇꯧꯔꯦ꯫ ꯆꯪꯈꯣꯟꯕꯅ ꯅꯣꯔꯃꯦꯜ ꯑꯣꯏꯕ ꯃꯤꯁꯛ ꯑꯃ ꯑꯣꯏꯔꯝꯂꯗꯤ ꯈꯤꯇꯪꯗ ꯑꯣꯏꯁꯨ ꯇꯞꯊꯕ ꯉꯝꯂꯝꯕ ꯌꯥꯕꯅꯤ꯫ ꯍꯥꯟꯅꯗꯒꯤ ꯇꯥꯝꯅꯥꯗ ꯄꯦꯟꯗꯕ, ꯁꯥꯎꯅꯤꯡꯕ ꯂꯩꯈꯤꯕ ꯃꯥꯅ ꯇꯥꯝꯅꯥꯒꯤ ꯄꯥꯎꯈꯨꯝ ꯑꯃꯗ ꯑꯄꯥꯏꯄꯣꯠ ꯑꯃꯅ ꯊꯣꯛ ꯊꯣꯝꯂꯝꯂꯗꯤ ꯃꯥꯡꯂꯦ꯫ ꯑꯁꯤꯗꯁꯨ ꯅꯠꯇꯅ ꯇꯣꯔꯆꯔ ꯇꯧꯕꯤꯔꯝꯂꯗꯤ, ꯁꯣꯛꯍꯜꯂꯝꯂꯗꯤ ꯀꯝꯗꯧꯕ? ꯃꯁꯤꯗ ꯈꯟꯕꯗ ꯒꯥꯔꯤ ꯊꯧꯅ ꯊꯧꯅ ꯀꯣꯛ ꯐꯨꯡ ꯐꯨꯡ ꯉꯥꯎꯏ꯫ ꯒꯥꯔꯤ ꯊꯧꯔꯤ ꯍꯥꯏꯕ ꯐꯥꯎ ꯀꯥꯎꯅ ꯃꯈꯨꯠ ꯊꯥꯗꯣꯛꯂꯒ ꯃꯀꯣꯛꯇ ꯃꯊꯥ ꯁꯥꯅꯁꯨ ꯄꯥꯏꯈꯤ꯫ ꯁꯣꯔꯁꯨ ꯆꯞ ꯆꯞ ꯑꯃꯨꯛꯃꯨꯛ ꯂꯦꯞꯄꯤ꯫ ꯅꯣꯡꯁꯥꯒꯨꯝ ꯃꯈꯣꯜ ꯊꯣꯛꯅ ꯐꯤꯅꯁꯨ ꯀꯥꯝꯊꯣꯛꯏ꯫ ꯐꯪꯈꯤꯕ ꯃꯦꯗꯤꯀꯦꯜ ꯔꯤꯄꯣꯔꯠꯀꯤ ꯃꯇꯨꯡ ꯏꯟꯅ ꯆꯪꯈꯣꯟꯕꯒꯤ ꯗꯣꯛꯇꯔꯁꯨ ꯈꯪꯕ ꯉꯝꯈ꯭ꯔꯦ꯫ ꯗꯣꯛꯇꯔꯗꯣ ꯑꯇꯩ ꯀꯅꯥ ꯑꯣꯏꯗꯦ, ꯔꯤꯁꯤꯀꯦꯁ꯫ ꯔꯤꯁꯤꯀꯦꯁ ꯑꯣꯏꯗꯨꯅ ꯂꯩꯔꯝꯕꯅꯤ꯫ ꯆꯍꯤ ꯀꯌꯥ ꯆꯪꯈꯣꯟꯕꯒ ꯍꯣꯁꯄꯤꯇꯥꯜꯗ ꯂꯣꯏꯅꯔꯝꯂꯕ ꯇꯨꯡ, ꯃꯨꯛꯇꯥꯁꯅꯥꯅ ꯁꯦꯜ ꯍꯩꯖꯤꯟꯗꯨꯅ ꯊꯕꯛ ꯇꯣꯛꯍꯜꯂꯒ ꯆꯪꯈꯣꯟꯕꯈꯛ ꯁꯦꯟꯅꯍꯟꯕꯒꯤ ꯊꯕꯛꯁꯨ ꯃꯥꯅ ꯇꯧꯈꯤꯕꯅꯤ꯫ ꯑꯥꯏ.ꯑꯣꯅ ꯔꯤꯁꯤꯀꯦꯁꯀꯤ ꯏꯟꯇꯔꯣꯒꯦꯁꯟ ꯈꯨꯗꯛꯇ ꯆꯠꯊꯈꯤ꯫ ꯏꯟꯇꯔꯣꯒꯦꯁꯟꯗꯒꯤ ꯑꯣꯊꯣꯔꯛꯄ ꯋꯥꯐꯝꯗ ꯆꯪꯈꯣꯟꯕꯒꯤ ꯃꯐꯝ ꯑꯔꯣꯟꯕ ꯑꯅꯤ ꯑꯃꯁꯨ ꯂꯩ ꯊꯦꯡꯂꯞꯅ ꯈꯪꯈ꯭ꯔꯦ꯫ ꯀꯥꯆꯤꯟ ꯀꯣꯌꯥ, ꯂꯝꯒꯤ ꯆꯤꯗꯥꯏ, ꯀꯅꯥ ꯆꯪꯒꯟꯗꯕ ꯆꯤꯡꯌꯥ ꯇꯝꯌꯥ ꯃꯐꯝꯗꯅꯤ꯫ ꯑꯃꯨꯛ ꯑꯃꯨꯛ ꯃꯁꯥ ꯑꯅꯥꯕ ꯍꯦꯟꯖꯤꯜꯂꯛꯄꯗ ꯑꯗꯣꯝꯗ ꯍꯦꯛ ꯍꯦꯛ ꯃꯇꯣꯝꯇ ꯆꯠꯂꯒ ꯂꯩ ꯍꯥꯏꯕꯒꯤ ꯄꯥꯎꯁꯨ ꯐꯪꯈꯤꯕꯅꯤ꯫ ꯁꯥꯎꯅꯤꯡꯕ, ꯃꯤ ꯍꯥꯠꯅꯤꯡꯉꯛꯄ, ꯇꯥꯏꯅꯐꯝ ꯈꯪꯉꯛꯇꯕ ꯃꯇꯥꯡꯗꯅ ꯃꯔꯥꯜ ꯂꯩꯖꯗꯕ ꯁꯥ ꯉꯥ ꯇꯝꯊꯤꯅ ꯍꯥꯠꯂꯤ ꯍꯥꯏꯕꯒꯤ ꯄꯥꯎꯁꯨ ꯇꯥꯔꯦ꯫ ꯃꯐꯝ ꯑꯅꯤꯁꯤ ꯑꯃꯅ ꯄꯥꯡꯒꯩ ꯁꯥꯏꯠꯂꯣꯝꯗ, ꯑꯃꯅ ꯀꯨꯝꯕꯤ ꯁꯥꯏꯠꯂꯣꯝꯗꯅꯤ ꯍꯥꯏꯕꯁꯨ ꯈꯪꯈꯤ꯫ ꯆꯞ ꯆꯥꯕ ꯃꯐꯝ ꯀꯔꯥꯏꯗ ꯄꯨꯔꯝꯒꯗꯕꯅꯣ ꯈꯪꯗ ꯇꯤꯝ ꯇꯤꯝ ꯊꯤꯔꯛꯄꯅ ꯀꯨꯝꯕꯤ ꯁꯥꯏꯠꯂꯣꯝꯗ ꯂꯩꯕ ꯀꯥ ꯍꯦꯟꯅ ꯃꯅꯨꯡ ꯆꯪꯁꯤꯟꯕ ꯃꯐꯝꯗꯨꯗ ꯐꯤꯔꯦꯞꯄꯅ ꯌꯧꯁꯤꯜꯂꯛꯈꯤꯕꯅꯤ꯫ ꯈꯪꯗꯕ ꯃꯐꯝ ꯑꯃ ꯊꯤꯔꯛꯄꯁꯤꯁꯨ ꯃꯤꯠꯅ ꯀꯨꯞꯄꯗ ꯁꯣꯝꯗꯅꯤ ꯈꯪꯕꯁꯨ ꯍꯧꯅꯗꯦ꯫ ꯂꯝꯕꯤ ꯂꯝ ꯍꯥꯡꯅꯕꯒꯤ ꯃꯇꯝ ꯂꯧꯏ꯫ ꯀꯥꯆꯤꯟꯗ ꯅꯥꯏꯇꯣꯝ ꯇꯔꯛ ꯂꯩꯕ ꯄꯤꯛꯇꯛ ꯇꯧꯕ ꯐꯥꯔꯝ ꯍꯥꯎꯁ ꯇꯥꯏꯞꯇ ꯁꯥꯕ ꯌꯨꯝ ꯌꯧꯁꯤꯜꯂꯛꯈ꯭ꯔꯦ꯫ ꯌꯨꯝꯗꯨꯒꯤ ꯃꯃꯥꯡꯗ ꯈꯥꯝꯈꯤꯕ ꯀꯥꯔ ꯑꯁꯤꯗꯅꯤ ꯐꯤꯔꯦꯞꯄꯅ ꯃꯃꯤꯠ ꯃꯅꯥ ꯈꯪꯁꯤꯡ ꯁꯤꯡꯈꯤꯕꯁꯨ꯫ ꯒꯥꯔꯤꯗꯒꯤ ꯄꯥꯏꯊꯔꯛꯂꯒ ꯃꯅꯨꯡꯗ ꯆꯪꯁꯤꯜꯂꯛꯈꯤ꯫ ꯏꯍꯥꯡ ꯍꯥꯡꯗꯨꯅ ꯂꯩꯔꯤꯕ ꯊꯣꯡꯗꯨꯗ ꯄꯥꯏꯁꯤꯜꯂꯛꯈꯤꯕꯅꯤ꯫ ꯆꯪꯈꯣꯟꯕꯁꯨ ꯇꯥꯔꯒ ꯂꯩꯔꯝꯂꯦ꯫ ꯅꯤꯡꯈꯣꯝꯕꯅ ꯇꯥꯝꯅꯥ ꯁꯣꯛꯑꯝꯕꯗꯨꯗ ꯄꯤꯡ ꯂꯥꯎꯈꯤꯕꯅꯤ꯫ ꯑꯃꯨꯛꯀ ꯍꯦꯟꯅ ꯐꯤꯡꯈꯤꯕꯅ ꯇꯥꯝꯅꯥꯒꯤ ꯐꯤꯕꯝ ꯀꯥꯏꯔꯞ ꯂꯩꯔꯝꯕ ꯃꯁꯛ ꯃꯑꯣꯡ ꯑꯁꯤꯗꯅꯤ꯫ ꯃꯤꯠꯅ ꯀꯨꯞꯄꯗ ꯇꯥꯝꯅꯥꯅ ꯀꯔꯤ ꯄꯦꯟꯗ꯭ꯔꯕ ꯇꯥꯈꯤ ꯃꯥꯜꯂꯦ ꯄꯤꯔꯥꯡ ꯃꯔꯤꯛ ꯑꯃꯅ꯫ ꯄꯤꯔꯥꯡ ꯑꯁꯤꯅ ꯑꯁꯥꯎꯕꯁꯨ ꯅꯦꯝꯊꯍꯟꯕꯅꯤ꯫ ꯄꯤꯔꯥꯡ ꯑꯁꯤꯅ ꯃꯁꯥꯗ ꯃꯩꯁꯨ ꯆꯨꯔꯛꯈꯤꯕꯅꯤ꯫ ꯇꯥꯝꯅꯥꯒꯤ ꯄꯤꯔꯥꯡꯅ ꯃꯥꯒꯤ ꯑꯁꯥꯎꯕ ꯇꯞꯄꯒꯤ ꯏꯍꯨꯜꯒꯤ ꯔꯤꯃꯣꯠ ꯀꯟꯇ꯭ꯔꯣꯜ ꯑꯣꯏꯈꯤꯕꯅꯤ꯫ ꯃꯊꯧ ꯃꯔꯝ ꯈꯪꯗꯅ ꯁꯤꯅꯤ ꯅꯥꯅꯤ ꯈꯪꯗ ꯆꯪꯈꯣꯟꯕꯁꯨ ꯐꯨꯈ꯭ꯔꯦ꯫ ꯑꯗꯨꯕꯨ ꯉꯁꯤ ꯊꯥꯖꯗꯅ ꯁꯥꯐꯣꯡꯂꯛꯈꯤꯕ ꯐꯤꯔꯦꯞꯄꯒꯤ ꯊꯨꯞꯆꯤꯜꯂꯝꯕ ꯋꯥꯍꯩ ꯈꯔꯅ ꯇꯥꯝꯅꯥꯗꯤ ꯁꯣꯛ ꯆꯠꯈ꯭ꯔꯦ꯫ ꯍꯦꯟꯅ ꯇꯨ ꯆꯨꯡꯈꯤꯕꯅ ꯄꯨꯝꯅꯃꯛ ꯃꯥꯒꯤꯅꯤ ꯍꯥꯏꯔꯛꯈꯤꯕ ꯋꯥꯍꯩ ꯑꯁꯤꯅꯤ꯫ ꯃꯄꯤ ꯁꯤꯟꯊꯔꯝꯕ ꯆꯞ ꯂꯦꯞꯂꯒ ꯐꯤꯔꯦꯞꯄ ꯃꯉꯣꯟꯗ ꯇꯤꯡꯉꯛ ꯇꯤꯡꯉꯛ ꯌꯦꯡꯉꯛꯈꯤ꯫ ꯅꯤꯡꯈꯣꯝ ꯃꯃꯥꯁꯨꯅꯤ ꯉꯛꯄꯅ ꯈꯝ ꯊꯦꯡꯕ ꯍꯥꯏꯗꯨ ꯑꯣꯏꯈ꯭ꯔꯦ꯫ ꯄꯥꯎ ꯑꯁꯤꯃꯗꯤ ꯀꯅꯥꯅꯁꯨ ꯇꯥꯔꯝꯂꯣꯏ, ꯆꯦꯄꯥꯎ ꯃꯅꯤꯡ ꯃꯃꯥꯡ ꯐꯥꯛꯇꯨꯅ ꯀꯨꯞꯅ ꯄꯥꯕ ꯃꯤꯑꯣꯏ ꯅꯠꯇꯅ꯫ ꯊꯦꯡꯅꯔꯝꯕ ꯊꯣꯛꯂꯕꯁꯨ ꯐꯣꯇꯣꯒ ꯀꯣꯟꯅꯅ ꯍꯥꯞꯈꯤꯗꯕ ꯄꯥꯎ ꯑꯣꯏꯈꯤꯕꯅ ꯀꯅꯥꯅꯁꯨ ꯈꯪꯅꯤꯡꯅ ꯅꯤꯡꯁꯤꯡꯂꯝꯂꯣꯏ꯫ ꯄꯨꯂꯤꯁ ꯇꯤꯝꯁꯨ ꯌꯧꯁꯤꯜꯂꯛꯂꯦ, ꯑꯦꯔꯣꯟꯁꯨ ꯄꯥꯏꯁꯤꯜꯂꯛꯂꯦ꯫ ꯅꯤꯡꯈꯣꯝꯕ ꯃꯈꯨꯠ ꯑꯅꯤꯃꯛ ꯐꯥꯈ꯭ꯔꯦ, ꯍꯦꯟꯂꯣꯛ ꯇꯧꯁꯤꯟꯈ꯭ꯔꯦ꯫ ꯆꯪꯈꯣꯟꯕꯁꯨ ꯐꯤꯔꯦꯞꯄꯗꯒꯤ ꯂꯧꯔꯒ ꯄꯨꯊꯣꯛꯈ꯭ꯔꯦ꯫ ꯐꯤꯔꯦꯞꯄ ꯈꯨꯗꯛꯇ ꯇꯥꯝꯅꯥꯒꯤ ꯃꯅꯥꯛꯇ ꯄꯥꯏꯁꯤꯜꯂꯛꯈꯤ ꯃꯥꯜꯂꯦ꯫ ꯏꯆꯥꯏ ꯆꯥꯏꯊꯣꯛꯄ ꯁꯝꯂꯥꯡ ꯃꯤꯅ ꯎꯈꯤꯅꯤ, ꯌꯦꯡꯈꯤꯅꯤ ꯍꯥꯏꯕꯒꯤ ꯅꯨꯡꯁꯤꯅ ꯁꯦꯝꯖꯤꯟꯕꯤꯔꯛꯈꯤ꯫ ꯆꯪꯉꯛꯏꯕꯁꯤꯡꯅ ꯌꯦꯡꯉꯛꯇꯅꯕ ꯊꯥꯠꯆꯤꯜꯂꯞ ꯇꯧꯅ ꯇꯥꯝꯅꯥꯒꯤ ꯃꯃꯥꯡꯗꯁꯨ ꯂꯦꯞꯁꯤꯟꯕꯤꯔꯛꯏ꯫ ꯃꯤꯠꯃꯥꯡꯁꯤꯗ ꯌꯥꯝꯅ ꯅꯛꯅ ꯂꯦꯞꯇꯨꯅ ꯏꯉꯥꯎ ꯉꯥꯎꯁꯤꯟꯅꯕ ꯈꯛ ꯍꯩꯕ ꯃꯥꯅ ꯑꯁꯤꯒꯨꯝꯕ ꯇꯧꯔꯤꯕ ꯃꯌꯥꯝꯁꯤꯅ ꯏꯔꯥ ꯆꯦꯟꯅ ꯌꯦꯡꯉꯛꯈꯤ꯫ ꯔꯁꯤꯌꯥꯁꯨ ꯑꯅꯤꯗꯨꯒꯤ ꯃꯅꯥꯛꯇ ꯈꯣꯡꯀꯥꯞ ꯑꯅꯤ ꯑꯍꯨꯝ ꯅꯛꯁꯤꯜꯂꯛꯂꯒ, "ꯇꯥꯝꯅꯥ, ꯅꯪ ꯀꯩꯁꯨ ꯇꯧꯗꯕ꯭ꯔꯥ?" ꯇꯥꯝꯅꯥ ꯈꯣꯟꯖꯦꯜ ꯁꯦꯝꯂꯒ ꯇꯥꯔꯛꯏꯕ ꯃꯄꯤꯗꯨꯁꯨ ꯐꯠ ꯇꯩꯊꯣꯛꯈ꯭ꯔꯒ ꯁꯣꯔ ꯇꯞꯅ ꯍꯣꯟꯊꯩ꯫ "I am okay." ꯅꯤꯡꯈꯣꯝꯕꯁꯨ ꯉꯛꯁꯝꯗ ꯂꯥꯛ ꯂꯥꯛꯇꯨꯅ ꯏꯜꯂꯒ ꯄꯨꯊꯣꯛꯅꯕ ꯍꯣꯠꯅꯔꯛꯄꯗ ꯔꯁꯤꯌꯥꯗ ꯐꯤꯡꯅ, "ꯁꯥꯔ, ꯑꯩ ꯇꯥꯝꯅꯥꯗ ꯋꯥꯐꯝ ꯑꯃꯈꯛ ꯁꯦꯡꯗꯣꯛꯆꯔꯝꯒꯦ꯫" ꯔꯁꯤꯌꯥ ꯇꯥꯝꯅꯥꯗ ꯍꯥꯏꯐꯦꯠ ꯌꯦꯡꯉꯛꯏ꯫ ꯇꯥꯝꯅꯥꯅꯁꯨ ꯑꯌꯥꯕ ꯄꯤꯈ꯭ꯔꯦ꯫ ꯅꯤꯡꯈꯣꯝꯕ ꯇꯞꯅ ꯅꯛꯁꯤꯜꯂꯛꯏ, ꯃꯇꯤꯟ ꯀꯨꯠ ꯌꯣꯠꯁꯤꯟꯈꯤ ꯃꯥꯜꯂꯦ꯫ ꯃꯃꯤꯠ ꯑꯅꯤꯗꯨꯃꯁꯨ ꯑꯣꯏꯗꯕ ꯇꯧꯗ꯭ꯔꯦ ꯇꯥꯛꯅ ꯏꯇꯦ ꯇꯦꯅ ꯉꯁꯤꯗꯤ ꯌꯦꯡꯉꯛꯈꯤ꯫ "ꯇꯥꯝꯅꯥ, ꯑꯩꯈꯣꯏꯒꯤ ꯐꯦꯃꯤꯂꯤꯕꯨ ꯉꯥꯛꯄꯤꯌꯨ꯫ ꯇꯥꯃꯣꯒꯤ ꯑꯅꯥꯕ ꯂꯣꯠꯁꯤꯟꯈꯤꯕꯅ ꯊꯣꯛꯍꯟꯈꯤꯕ ꯉꯥꯛꯇꯅꯤ꯫ ꯅꯪ ꯃꯥꯡꯈ꯭ꯔꯦ ꯍꯥꯏꯕ ꯄꯥꯎ ꯐꯪꯕꯅ ꯇꯥꯃꯣꯒꯤ ꯑꯔꯣꯟꯕ ꯃꯐꯝꯗ ꯂꯩꯔꯝꯒꯅꯤ ꯍꯥꯏꯅ ꯑꯩꯁꯨ ꯅꯪꯕꯨ ꯊꯤꯔꯛꯄꯅꯤ꯫ ꯃꯃꯥꯡ ꯍꯥꯛꯇꯛꯇꯒꯤ ꯍꯧꯅ ꯇꯥꯃꯣꯒꯤ ꯂꯥꯌꯦꯡꯕ ꯋꯥꯔꯕ ꯂꯥꯏꯅꯥ ꯑꯁꯦ ꯂꯩ ꯈꯪꯕꯅ ꯅꯪꯕꯨ ꯃꯥꯒꯤ ꯄꯨꯟꯁꯤꯗ ꯑꯩꯅ ꯊꯝꯅꯤꯡꯈꯤꯗꯦ꯫ ꯁꯥꯎꯅꯤꯡꯕ, ꯌꯥꯅꯤꯡꯗꯕ ꯋꯥꯍꯩ ꯑꯃꯗ ꯇꯥꯃꯣꯗꯤ ꯃꯤ ꯁꯣꯛꯀꯅꯤ, ꯁꯤꯒꯅꯤ ꯈꯪꯗꯕꯅꯤ꯫ ꯁꯤꯅ ꯅꯪꯕꯨ ꯄꯥꯝꯃꯨꯖꯕꯒꯤ ꯇꯥꯃꯣꯗꯒꯤ ꯆꯤꯡꯊꯣꯛꯅꯕ ꯍꯣꯠꯅꯕꯗ ꯑꯩꯅ ꯅꯪꯕꯨ ꯅꯨꯡꯁꯤꯊꯣꯛꯈ꯭ꯔꯦ꯫ ꯇꯥꯃꯣꯅ ꯅꯪꯕꯨ ꯁꯣꯛꯈꯤꯗ꯭ꯔꯥ ꯀꯨꯞꯅ ꯁꯦꯟꯅꯔꯨꯕꯒꯤ ꯏꯔꯥꯜꯅꯤ ꯑꯩꯅ ꯅꯪꯕꯨ ꯅꯨꯡꯁꯤꯈꯤꯕꯁꯨ꯫ ꯅꯪꯕꯨ ꯅꯨꯡꯁꯤꯕꯗ ꯑꯩꯅ ꯂꯥꯜꯂꯨꯕꯒꯤ ꯃꯔꯝꯁꯦ ꯅꯪꯉꯣꯟꯗ ꯅꯨꯡꯁꯤ ꯈꯪꯍꯜꯂꯨꯕ ꯃꯤꯀꯨꯞꯇ ꯇꯥꯍꯟꯕꯤꯈ꯭ꯔꯗꯧꯕ ꯂꯦꯝꯖꯗꯕ, ꯍꯪꯒꯣꯏꯅꯤꯡꯉꯥꯏ ꯑꯣꯏꯕ ꯑꯩꯒꯤ ꯑꯁꯦꯡꯕ ꯏꯍꯨꯜ ꯑꯁꯦ ꯄꯥꯝꯃꯨꯖꯕꯒꯤ ꯐꯣꯡꯗꯣꯛꯇ ꯅꯪꯕꯨ ꯊꯥꯞꯅ ꯄꯨꯔꯒ ꯃꯥꯡꯈ꯭ꯔꯒꯦ, ꯂꯣꯠꯂꯨꯔꯒꯦ ꯈꯜꯂꯨꯕꯁꯤꯅꯤ꯫ ꯅꯪꯕꯨ ꯐꯪꯅꯕ ꯑꯔꯥꯟꯕ ꯋꯥꯈꯜ ꯀꯌꯥ ꯑꯃ ꯈꯜꯂꯨꯔꯦ꯫ ꯇꯞꯅ ꯑꯃꯨꯛꯁꯨ, ꯇꯥꯃꯣꯒꯤ ꯑꯅꯥꯕꯁꯦ ꯂꯣꯠꯁꯤꯜꯂꯕꯗꯤ ꯑꯐꯕ ꯑꯃꯠꯇ ꯑꯣꯏꯔꯔꯣꯏ ꯈꯟꯕꯅ ꯇꯥꯃꯣꯒꯤ ꯑꯔꯣꯠꯄ ꯔꯦꯀꯣꯔꯗ ꯄꯨꯝꯕ PSꯇ ꯊꯅꯝꯕꯅꯤ꯫ ꯍꯣꯁꯄꯤꯇꯥꯜꯗ ꯄꯥꯕꯨꯡꯒꯤ ꯃꯅꯥꯛꯇ ꯅꯪꯅ ꯃꯤꯠꯅ ꯎꯈꯤꯕꯁꯨ ꯑꯔꯥꯟꯕꯅꯤ꯫ ꯄꯥꯕꯨꯡꯅ ꯃꯁꯥ ꯂꯦꯡꯉꯛꯇꯨꯅ ꯋꯥ ꯉꯥꯡꯅꯤꯡꯕ ꯐꯤꯕꯝ ꯎꯔꯛꯄꯗ ꯀꯩ ꯍꯥꯏꯅꯤꯡꯕꯅꯣ ꯈꯟꯅꯉꯥꯏ ꯉꯝꯗ ꯑꯣꯛꯁꯤꯖꯦꯟ ꯃꯥꯁꯛ ꯂꯧꯊꯣꯛꯂꯨꯔꯦ꯫ ꯁꯤꯅ ꯄꯥꯕꯨꯡ ꯁꯣꯛꯈꯤꯅꯤ ꯍꯥꯏꯗꯤ ꯑꯩ ꯈꯜꯂꯨꯗꯕꯅꯤ꯫ ꯄꯥꯕꯨꯡꯅ ꯁꯣꯛꯈꯤꯕꯁꯨ ꯑꯩꯅ ꯅꯠꯇꯦ꯫ ꯄꯦꯟꯊꯣꯛꯄꯒꯤ ꯃꯤꯅꯣꯛꯅ ꯏꯔꯥ ꯊꯥꯡꯅ ꯂꯩꯇꯦꯡꯅꯍꯟꯈ꯭ꯔꯒ, ꯉꯁꯤꯗꯤ ꯑꯩꯅ ꯅꯪꯕꯨ ꯀꯟꯕ ꯉꯝꯂꯦ꯫ ꯑꯩ ꯌꯥꯝ ꯍꯔꯥꯎꯏ꯫ ꯅꯪꯕꯨ ꯅꯨꯡꯁꯤꯕꯗ ꯉꯁꯤ ꯐꯥꯎꯕ ꯐꯠꯇꯕ ꯀꯌꯥ ꯇꯧꯔꯒ ꯂꯥꯛꯄꯅꯤ꯫ ꯉꯁꯤꯗꯤ ꯅꯪꯒꯤ ꯄꯨꯟꯁꯤ ꯀꯟꯕ ꯉꯝꯈꯤꯕ ꯑꯩꯁꯦ ꯅꯨꯡꯉꯥꯏꯕꯅ ꯄꯤꯛ ꯊꯜꯂꯦ꯫ ꯑꯩꯒꯤ ꯅꯨꯡꯁꯤꯕꯁꯦ ꯅꯪꯅ ꯍꯪꯒꯣꯏꯈꯤꯗꯕ ꯁꯤꯅ ꯄꯦꯟꯊꯣꯛꯂꯒꯦ꯫ ꯅꯕꯥꯅꯤ ꯊꯨꯡꯅꯕ ꯑꯣꯏꯌꯨ꯫ ꯍꯥꯏꯔꯝꯂꯒ ꯅꯤꯡꯈꯣꯝꯕ ꯇꯞꯅ ꯃꯁꯥꯅ ꯌꯥꯡꯅ ꯃꯈꯣꯡ ꯊꯥꯡꯈ꯭ꯔꯦ꯫ ꯃꯥꯒꯤ ꯑꯔꯥꯟꯕ ꯁꯔꯨꯛꯀꯤ ꯆꯩꯔꯥꯛ ꯐꯪꯂꯅꯕ ꯁꯦꯝ ꯁꯥꯖꯈ꯭ꯔꯦ꯫ ꯔꯁꯤꯌꯥꯁꯨ ꯃꯇꯨꯡ ꯏꯟꯅꯗꯨꯅ ꯊꯣꯛꯈꯤ꯫ ꯐꯤꯔꯦꯞꯄꯁꯨ ꯔꯁꯤꯌꯥꯒ ꯋꯥꯔꯤ ꯈꯔ ꯁꯥꯟꯅꯅꯤꯡꯕ ꯂꯩꯕ꯭ꯔꯥ ꯃꯇꯨꯡ ꯏꯟꯅꯈꯤꯒꯦ ꯇꯧꯔꯛꯄꯒ ꯇꯥꯝꯅꯥꯅ ꯈꯨꯗꯥꯡ ꯐꯥꯈ꯭ꯔꯦ꯫ ꯃꯈꯣꯡ ꯂꯦꯞꯇꯨꯅ ꯃꯉꯛ ꯂꯨꯝꯅ ꯂꯩꯁꯤꯜꯂꯛꯏ꯫ ꯋꯥ ꯉꯥꯡꯅꯕ ꯆꯤꯝꯕꯥꯜ ꯂꯦꯡꯉꯛꯄꯒ, "ꯐꯤꯔꯦꯞꯄ!" ꯃꯄꯥꯟꯗꯒꯤ ꯀꯧꯔꯛꯈꯤꯕꯅꯤ꯫ ꯇꯥꯝꯅꯥꯁꯨ ꯈꯨꯗꯥꯡ ꯇꯞꯅ ꯊꯥꯗꯣꯛꯈ꯭ꯔꯦ꯫ ꯑꯦꯔꯣꯟꯅ ꯇꯥꯝꯅꯥꯗ, "ꯇꯥꯝꯅꯥ, ꯑꯩꯈꯣꯏꯁꯨ ꯆꯠꯅꯕ ꯇꯧꯁꯤ꯫ ꯁꯤꯗ ꯀꯨꯏꯅ ꯂꯩꯔꯒꯨꯝꯁꯤ꯫" ꯇꯥꯝꯅꯥꯗꯤ ꯈꯣꯡꯊꯥꯡ ꯃꯆꯤ ꯂꯦꯡꯉꯛꯇ꯭ꯔꯦ꯫ ꯈꯣꯟꯖꯦꯜ ꯅꯤꯛꯂꯤ ꯅꯤꯛꯂꯤ ꯑꯦꯔꯣꯟꯗ ꯐꯥꯖꯤꯟꯕ ꯃꯤꯠꯌꯦꯡꯅꯁꯨ ꯌꯦꯡꯉꯛꯏ꯫ "ꯐꯤꯔꯦꯞꯄꯅ ꯑꯩꯒꯤꯗꯃꯛ ꯀꯩ ꯇꯧꯈꯤꯒꯦ? ꯑꯩꯒꯤꯗꯃꯛ ꯃꯥꯅ ꯃꯥꯒꯤ ꯁꯦꯂꯔꯤ, ꯔꯦꯡꯛ ꯁꯦꯀ꯭ꯔꯤꯐꯥꯏꯁ ꯇꯧꯈꯤ ꯍꯥꯏꯕꯒꯤ ꯑꯔꯊꯁꯦ ꯀꯩꯅꯣ?" ꯑꯦꯔꯣꯟꯁꯨ ꯃꯁꯥ ꯂꯦꯡꯉꯛꯈꯤꯗ꯭ꯔꯦ꯫ ꯁꯛꯐꯝ ꯇꯞꯅ ꯇꯞꯅ ꯍꯟꯖꯤꯜꯂꯛꯈꯤ꯫ ꯄꯧꯅ ꯍꯣꯜꯂꯝꯕ ꯁꯣꯔ ꯈꯪꯇꯞ ꯇꯞꯊꯈꯤꯗꯨꯅ ꯍꯣꯟꯗ꯭ꯔꯕꯣꯏ ꯅꯤꯡꯈꯤ꯫ ꯄꯥꯎꯈꯨꯝꯗꯨꯃꯗꯤ ꯃꯌꯦꯛ ꯁꯦꯡꯅ ꯄꯤꯅꯤꯡꯗ꯭ꯔ ꯃꯥꯜꯂꯦ꯫ "ꯇꯥꯝꯅꯥ, ꯋꯥꯔꯤꯁꯤꯗꯤ ꯐꯤꯔꯦꯞꯄꯅ ꯍꯥꯏꯕꯅ ꯆꯨꯝꯒꯅꯤ꯫ ꯃꯥꯅ ꯅꯉꯣꯟꯗ ꯈꯪꯍꯟꯗꯕ, ꯍꯥꯏꯗꯣꯛꯇꯕ, ꯈꯪꯍꯟꯅꯤꯡꯕ ꯍꯥꯏꯗꯣꯛꯄꯁꯨ ꯅꯪꯅ ꯀꯩ ꯈꯟꯈꯤꯅꯤ ꯈꯟꯕ ꯋꯥꯔꯤꯁꯤꯗꯤ ꯑꯩꯅ ꯇꯝꯕꯒꯤ ꯊꯧꯅꯥ ꯂꯩꯇꯦ꯫ ꯑꯩꯅ ꯅꯉꯣꯟꯗ ꯍꯥꯏꯌꯨ ꯍꯥꯏꯔꯒꯅ ꯅꯪꯒꯤꯗꯃꯛ ꯃꯥꯅ ꯈꯨꯗꯤꯡꯃꯛ ꯊꯥꯗꯣꯛꯂꯝꯂꯒ ꯆꯦꯜꯂꯛꯈꯤꯕꯅꯤ꯫ He left everything behind for you. ꯅꯪ ꯅꯠꯇꯅ ꯃꯥꯒꯤ ꯄꯨꯟꯁꯤꯗ ꯀꯩꯝꯇ ꯂꯦꯝꯍꯧꯗ꯭ꯔꯦ꯫ ꯃꯥꯒꯤ ꯀꯩꯝꯇ ꯂꯩꯇ꯭ꯔꯦ꯫ ꯄꯨꯝꯅꯃꯛ ꯅꯪꯒꯤꯗꯃꯛ ꯊꯥꯗꯣꯛꯈ꯭ꯔꯕꯅꯤ꯫ ꯅꯪ ꯅꯠꯇꯅ ꯑꯇꯣꯞꯄ ꯑꯃꯗꯒꯤꯁꯨ ꯈꯜꯂꯨ ꯌꯥꯗꯅ ꯂꯥꯛꯈꯤꯕꯅꯤ꯫" ꯅꯥꯀꯣꯡꯅ ꯇꯥꯔꯤꯕ ꯋꯥꯍꯩꯁꯤꯡ ꯋꯥꯈꯜꯅ ꯏꯉꯥꯎ ꯉꯥꯎꯈ꯭ꯔꯦ꯫ ꯇꯨꯐꯥꯎ ꯈ꯭ꯌꯥꯎ ꯆꯣꯡꯈꯤꯕꯅꯤ꯫ ꯃꯁꯥ ꯄꯨꯝꯕꯁꯨ ꯌꯦꯇꯨꯝꯅ ꯆꯛ ꯆꯛ ꯊꯤꯜꯂꯛꯂꯕ꯭ꯔꯥ? ꯆꯩꯅꯥ ꯈꯥꯡꯈꯤ, ꯁꯣꯔ ꯈꯞ ꯈꯞ ꯍꯣꯜꯂꯛꯈꯤ꯫ ꯃꯄꯤ ꯏꯔꯥ ꯍꯦꯟꯅ ꯊꯥꯡ, ꯀꯞꯅꯤꯡꯕꯁꯨ ꯐꯥꯎꯔꯛꯂ ꯃꯥꯜꯂꯦ꯫ ꯃꯇꯤꯟ ꯀꯨꯠ ꯌꯣꯠꯊꯗꯨꯅ ꯈꯥꯡꯖꯤꯟꯅꯕ ꯂꯥꯛꯅꯩ꯫ ꯑꯦꯔꯣꯟꯅ ꯍꯥꯏꯗꯣꯛꯄ ꯉꯝꯂꯣꯏ, ꯆꯦꯟꯕ ꯌꯥꯈꯤꯗ꯭ꯔꯦ꯫ ꯈꯣꯟꯖꯦꯜ ꯅꯤꯛꯇꯨꯅ ꯇꯥꯝꯅꯥꯅ ꯑꯅꯝ ꯀꯟꯁꯤꯜꯂꯛꯏ꯫ "ꯑꯩꯒꯤ ꯆꯤꯡꯅꯕꯁꯦ, ꯆꯃꯝꯅꯕꯁꯦ ꯆꯥꯟꯕꯤꯗꯨꯅ ꯑꯝꯇ ꯀꯣꯛꯍꯟꯕꯤꯌꯨꯕ꯫ ꯑꯩꯕꯨ ꯄꯥꯞ ꯇꯥꯍꯜꯂꯨ꯫ ꯋꯥꯈꯜꯁꯦ ꯂꯨꯝꯁꯤꯜꯂꯛꯂꯦ ꯑꯦꯔꯣꯟ꯫ ꯆꯃꯝꯅꯕꯅ ꯄꯤꯛ ꯊꯜꯂꯦ꯫" ꯑꯦꯔꯣꯟꯁꯨ ꯄꯤꯁꯨꯝ ꯍꯥꯏꯔꯞ ꯈꯨꯖꯤꯟꯅꯈꯤ꯫ ꯃꯈꯨꯠꯅ ꯀꯩ ꯀꯩꯅꯣ ꯐꯣꯟ ꯄꯨꯊꯣꯛꯇꯨꯅ ꯃꯦꯠꯈ꯭ꯔꯦ꯫ ꯃꯊꯪ ꯃꯅꯥꯎ ꯅꯥꯏꯅ ꯂꯤꯡꯛ ꯈꯔ ꯀꯣꯄꯤ ꯇꯧꯁꯤꯜꯂꯦ, ꯑꯃꯨꯛ ꯍꯟꯅ ꯊꯤꯕꯗ ꯋꯥꯗꯅꯕ꯫ ꯇꯥꯝꯅꯥꯒꯤ ꯋꯥꯆꯦꯞꯇ ꯊꯥꯖꯤꯟꯈꯤ꯫ ꯐꯣꯟ ꯄꯥꯏꯗꯕ ꯇꯥꯝꯅꯥꯗ ꯃꯥꯒꯤ ꯐꯣꯟꯗꯨ ꯄꯤꯁꯤꯜꯂꯝꯃꯤ꯫ "ꯑꯩꯅ ꯊꯥꯈ꯭ꯔꯤꯕ ꯂꯤꯡꯛꯗꯨꯗ ꯆꯪꯉ ꯌꯦꯡꯕꯗ ꯅꯪꯒꯤ ꯆꯃꯝꯅꯕ ꯈꯔ ꯀꯣꯛꯂꯅꯤ꯫" ꯍꯥꯏꯔꯝꯂꯒ ꯇꯥꯝꯅꯥ ꯈꯛ ꯊꯅꯝꯂꯒ ꯃꯄꯥꯟꯂꯣꯝꯗ ꯊꯣꯛꯈ꯭ꯔꯦ꯫ ꯇꯥꯝꯅꯥꯁꯨ ꯉꯥꯏꯉꯝꯗ ꯈꯪꯅꯤꯡꯅ ꯃꯊꯪ ꯃꯊꯪ ꯁꯦꯟ ꯇꯧꯈꯤꯕꯒꯤ ꯂꯤꯡꯛꯁꯤꯡꯗꯨꯗ ꯆꯪꯂꯒ ꯌꯦꯡꯕ ꯍꯧꯔꯛꯂꯦ꯫ ꯑꯍꯥꯟꯕꯒꯤ ꯂꯤꯡꯛꯇꯨ ꯆꯪꯂꯨꯕꯗ BSF Investiture Ceremony 2020, Medal for Meritorious Service. Honorable Union Home Minister and Minister of Cooperation presented the medals to Shri Raj Kapoor, DIG, Shri Pradeep Kumar, Commandant, Shri Anil Gupta, Second in Command, and Deputy Commandant Hanglem Phirepa Meitei at Vigyan Bhavan, New Delhi. Post ꯑꯗꯨꯒ ꯂꯣꯏꯅꯅ ꯊꯥꯒꯠꯂꯛꯄ ꯐꯣꯇꯣꯁꯤꯡ ꯃꯊꯪ ꯃꯊꯪ ꯆꯤꯡꯈꯠꯇꯨꯅ ꯊꯤꯕ ꯍꯨꯝꯕ ꯆꯠꯊꯔꯛꯄꯗ ꯌꯥꯎꯔꯛꯂꯦ ꯆꯤꯡ ꯂꯦꯝꯅ ꯅꯤꯡꯊꯤꯕ ꯃꯤꯁꯛꯇꯣ ꯐꯣꯇꯣꯗꯨꯒ ꯃꯤꯡꯒ ꯀꯣꯟꯅꯅ꯫ ꯂꯝꯍꯦꯟꯕꯗꯨꯅꯤ ꯃꯍꯥꯛꯀꯤ ꯂꯝꯍꯦꯟꯕ, ꯃꯇꯝ ꯑꯃꯗ ꯇꯊꯤ ꯇꯊꯤ ꯆꯩꯈꯤꯕ, ꯍꯧꯖꯤꯛꯅ ꯊꯋꯥꯏ ꯑꯣꯏꯔꯤꯕ ꯂꯝꯍꯦꯟꯕ꯫ ꯌꯨꯅꯤꯌꯟ ꯍꯣꯝ ꯃꯤꯅꯤꯁꯇꯔꯅ ꯌꯨꯅꯤꯐꯣꯔꯝ ꯐꯨꯜ ꯁꯦꯠꯂꯤꯕ ꯐꯤꯔꯦꯞꯄꯒꯤ ꯑꯣꯏ ꯊꯪꯕ ꯊꯕꯥꯛ ꯑꯗꯨꯗ ꯑꯅꯧꯕ ꯃꯦꯗꯜ ꯑꯃ ꯍꯥꯞꯆꯤꯟꯈꯤꯕ, ꯁꯥꯕꯙꯥꯟ ꯄꯣꯖꯤꯁꯟꯗ ꯁ꯭ꯃꯥꯔꯠ ꯑꯣꯏꯅ ꯂꯦꯞꯄ ꯑꯗꯨꯛ ꯂꯦꯝꯖꯩ, ꯅꯣꯂꯣꯛꯏ, ꯀꯌꯥꯝ ꯄꯛꯆꯈꯤꯕ꯫ ꯐꯣꯇꯣꯁꯤ ꯎꯕꯗ ꯃꯁꯥ ꯈꯪꯄ꯭ꯔꯦꯛꯁꯨ ꯈꯪꯂꯨꯔꯦ꯫ ꯇꯨꯈꯣꯡ ꯆꯞ ꯆꯞ ꯌꯨꯡꯈꯠꯈꯤ꯫ ꯃꯁꯥꯗꯨ ꯁꯕꯨꯡ ꯁꯕꯨꯡ ꯂꯥꯎꯔꯛꯈꯤ꯫ ꯐꯣꯇꯣꯗꯨꯗ ꯃꯈꯨꯠꯅ ꯐꯥꯔꯒ ꯃꯤꯀꯨꯞ ꯑꯃꯅꯤ ꯆꯪꯅ ꯌꯦꯡꯈꯤ꯫ ꯄꯦꯟꯗ꯭ꯔꯕꯁꯨ ꯃꯈꯥ ꯇꯥꯕ ꯈꯪꯅꯤꯡꯕꯒꯤ ꯉꯥꯏꯉꯝꯗꯕꯅ ꯑꯅꯧꯕ ꯂꯤꯡꯛ ꯑꯃꯗ ꯑꯃꯨꯛ ꯆꯪꯈ꯭ꯔꯦ꯫ ꯋꯥꯁꯛ ꯂꯧꯕꯒꯤ ꯁꯦꯔꯦꯃꯅꯤꯗ ꯐꯤꯔꯦꯞꯄꯅ ꯋꯥ ꯉꯥꯡꯕꯒꯤ ꯚꯤꯗꯤꯑꯣ ꯃꯇꯦꯛꯅꯤ꯫ I pledge by Mother India that I will serve the Indian Constitution with sincerely and sincere in India's Border Security Force. I will gladly go whatever I will be sent through water, plane or nave. I will obey and obey all the commandments of the President of India and the officer who will have to sacrifice my life for it. ꯋꯥꯍꯩꯁꯤꯡ ꯑꯁꯤꯅ ꯏꯟꯗꯤꯌꯥꯒꯤ ꯃꯦꯟ ꯂꯦꯡꯒ꯭ꯋꯦꯖꯇ ꯋꯥꯁꯛꯈꯤꯕꯅꯤ꯫ ꯋꯥꯁꯛ ꯆꯦꯠꯅ ꯉꯥꯛꯀꯅꯤ ꯍꯥꯏꯅ ꯃꯈꯥ ꯇꯥꯔꯛꯄ ꯂꯤꯡꯛ ꯑꯃꯗ ꯑꯃꯨꯛ꯫ 17 May 2022, Takman Ultra Run, Simla. Hanglem Firepa Meitei, Deputy Commandant, BSF, participated and completed Takman Ultra Run, covering a distance of 80 kilometer with an astonishing elevation gain of 4,266 meters. DG BSF heartily lauds this feat and wishes for more success in future. ꯁꯤꯅ ꯂꯝꯖꯦꯜꯗ ꯃꯥꯅ ꯐꯪꯈꯤꯕꯒꯤ ꯄꯣꯁꯅꯤ꯫ ꯇꯥꯝꯅꯥꯒꯤ ꯋꯥꯈꯜ, ꯊꯃꯣꯏ, ꯍꯛꯆꯥꯡ, ꯍꯨꯜꯂꯤꯕ ꯃꯤꯍꯨꯜ, ꯃꯃꯤꯠ, ꯅꯥꯀꯣꯡ, ꯁꯣꯔ ꯄꯨꯝꯅꯃꯛ ꯐꯥꯖꯤꯟꯈꯤꯕ ꯐꯣꯇꯣ ꯑꯃꯅ꯫ ꯐꯤꯖꯤꯀꯦꯜꯂꯤ ꯐꯤꯠ ꯑꯣꯏꯔꯕ ꯃꯁꯥꯗꯨꯗ ꯈꯥꯀꯤ ꯌꯨꯅꯤꯐꯣꯔꯝꯅ ꯆꯤꯡꯂꯦꯝꯅ ꯁꯦꯠ ꯆꯥꯈꯤꯕ, ꯈ꯭ꯋꯥꯡꯗ ꯑꯃꯨꯕ ꯃꯆꯨꯒꯤ ꯕꯦꯜ ꯑꯃꯅ ꯆꯦꯠꯅ ꯐꯥꯖꯤꯟ, ꯍꯦꯟꯅ ꯁ꯭ꯃꯥꯔꯠ ꯑꯣꯏꯍꯟꯈꯤꯕ, ꯕ꯭ꯂꯦꯛ ꯕꯦꯔꯦꯠ ꯑꯃꯅ ꯃꯀꯣꯛꯇ ꯐꯩꯔꯞ ꯍꯥꯞꯈꯤꯗꯨꯅ ꯗꯤꯖꯤꯒ ꯈꯨꯠ ꯁꯣꯛꯅꯈꯤꯕꯒꯤ ꯐꯣꯇꯣ ꯑꯗꯨꯅꯤ꯫ ꯖꯒꯠꯀꯤ ꯁꯪꯁꯥꯔꯁꯤꯗ ꯇꯥꯝꯅꯥꯒꯤ ꯃꯤꯠꯇꯗꯤ ꯃꯥꯃꯨꯛ ꯆꯤꯡꯂꯦꯝꯅ ꯎꯈꯤꯕ ꯑꯣꯐꯤꯁꯥꯔ ꯎꯈꯤꯗ꯭ꯔꯦ ꯃꯥꯜꯂꯦ꯫ ꯑꯉꯛꯄ ꯐꯖꯕ ꯏꯅꯧ ꯅꯧꯕ ꯁꯛꯇꯝ ꯑꯃ ꯏꯍꯥꯟ ꯍꯥꯟꯅ ꯎꯖꯕ ꯐꯪꯕꯒꯨꯝꯅ ꯃꯃꯤꯠ ꯄꯦꯟꯅ ꯌꯦꯡꯈꯤ, ꯄꯨꯛꯅꯤꯡ ꯍꯛꯆꯥꯡ ꯂꯨꯞꯅ꯫ ꯑꯁꯨꯛ ꯆꯤꯡꯂꯦꯝꯕꯔꯥ? ꯑꯁꯤꯕꯨ ꯃꯉꯣꯟꯗ ꯇꯠꯇꯅ ꯂꯛꯅꯕ ꯀꯟꯕ ꯂꯝꯍꯦꯟꯕꯗꯨꯔꯥ? ꯉꯥꯡꯅ ꯁꯛꯅꯕ ꯇꯥꯗꯅ ꯇꯧꯅꯤꯡꯕꯗ ꯇꯧꯕ ꯐꯤꯔꯦꯞꯄ ꯑꯗꯨꯔꯥ? ꯃꯥꯅ ꯂꯦꯝꯖꯗꯦ, ꯃꯇꯝ ꯃꯥꯡꯍꯜꯂꯤ, ꯉꯥꯎꯏ ꯂꯥꯡꯏ ꯍꯥꯏꯅ ꯇꯠꯇꯅ ꯆꯩꯈꯤꯕ ꯐꯤꯔꯦꯞꯄ ꯑꯗꯨꯔꯅꯤ? ꯀꯥꯠꯇ ꯉꯥꯎꯔꯝꯕ, ꯋꯥꯉꯥꯡ ꯁꯉꯥꯡꯗ ꯂꯦꯝꯖꯗꯕ ꯐꯤꯔꯦꯞꯄ ꯑꯗꯨꯔꯥ? ꯐꯣꯇꯣ ꯑꯁꯤꯗꯗꯤ ꯍꯅꯨꯕ ꯂꯣꯏꯕꯤ ꯆꯤꯡꯁꯥꯡꯒꯨꯝ ꯏꯪꯂꯞ, ꯁꯥꯊꯤꯔꯞ ꯆꯤꯡꯂꯦꯝꯅ ꯐꯖꯈꯤ꯫ ꯏꯉꯛ ꯉꯛꯅ ꯄꯥꯎꯁꯤꯡ ꯌꯦꯡꯉꯛꯄꯗ ꯍꯦꯟꯅ ꯃꯃꯤꯠ ꯂꯪꯊꯣꯛꯈꯤꯕ ꯃꯄꯤ ꯊꯤꯡꯕ ꯉꯝꯍꯧꯗꯅ ꯃꯔꯤ ꯃꯔꯤ ꯃꯤꯠꯂꯨꯗꯒꯤ ꯅꯥꯟꯊꯍꯜꯂꯛꯈꯤꯕ ꯑꯗꯨꯅ ꯀꯔꯤꯗꯒꯤ? ꯂꯩꯔꯦ, ꯏꯀꯣꯟ ꯀꯣꯟꯅ ꯁꯥꯎꯅ ꯇꯦꯛꯁ ꯊꯥꯅꯈꯤꯕꯒꯤ ꯁ꯭ꯀ꯭ꯔꯤꯟꯁꯣꯠ ꯑꯃ꯫ ꯃꯁꯤꯃꯁꯨ ꯑꯦꯔꯣꯟꯒ ꯐꯤꯔꯦꯞꯄꯒꯅ ꯊꯥꯅꯈꯤꯕ ꯆꯦꯠ ꯍꯤꯁꯇ꯭ꯔꯤꯗꯒꯤ ꯆꯤꯡꯈꯠꯂꯒ ꯁ꯭ꯀ꯭ꯔꯤꯟꯁꯣꯠ ꯂꯧꯔꯒ ꯊꯅꯝꯕ ꯑꯣꯏꯔꯝꯂ ꯃꯥꯜꯂꯦ꯫ ꯈꯠꯅ ꯆꯩꯅꯕꯒꯤ ꯁ꯭ꯀ꯭ꯔꯤꯟꯁꯣꯠꯅ ꯄꯤꯛ ꯆꯣꯟꯅ ꯌꯥꯎꯔꯝꯒꯅꯤ꯫ ꯑꯁꯤꯃꯈꯛ ꯈꯜꯂꯒ ꯎꯍꯜꯂꯛꯄ ꯑꯣꯏꯔꯝꯕꯅꯤ꯫ ꯇꯦꯛꯁꯇꯅꯤ꯫ Yes, I left my career only for her, for the nation. Many officers will rise, but that one girl has no one, only fear, only silence in her eyes. Threaten life attempt ꯇꯧꯔꯛꯂꯒꯕꯨ ꯑꯩ ꯀꯃꯥꯏ ꯇꯞꯊꯧ ꯍꯥꯏꯅꯣ? ꯋꯥꯠ? ꯐꯤꯔꯦꯞꯄ, ꯅꯪ ꯉꯥꯎꯔꯕ꯭ꯔꯥ? ꯇꯥꯝꯅꯥꯒꯤꯗꯤ ꯃꯌꯥꯝ ꯆꯪꯗꯨꯅ ꯍꯣꯠꯅꯒꯅꯤ꯫ ꯑꯦꯔꯣꯟꯅ ꯍꯟꯈꯤꯕ ꯔꯤꯄ꯭ꯂꯥꯏꯅꯤ ꯑꯁꯤꯃꯅ꯫ ꯍꯣꯠꯅꯕ, ꯍꯣꯠꯅꯕ, ꯍꯣꯠꯅꯕ! ꯍꯣꯠꯅꯗꯧ ꯁꯔꯨꯛ ꯃꯥꯕꯨ ꯇꯦꯛꯇ ꯀꯥꯏꯗꯅ ꯍꯤꯡꯕꯗꯣ ꯑꯩ ꯎꯕ ꯄꯥꯝꯃꯤ꯫ ꯋꯥꯍꯩ ꯑꯗꯨꯗ ꯇꯥꯝꯅꯥ ꯀꯨꯝꯒꯤ ꯑꯀꯟꯕ ꯅꯣꯡꯖꯨꯒꯨꯝ ꯃꯃꯤꯠꯇꯒꯤ ꯃꯄꯤ ꯂꯦꯞꯄ ꯅꯥꯏꯗꯅ ꯁꯤꯟꯊꯔꯛꯈꯤꯕꯅꯤ꯫ ꯃꯁꯥ ꯄꯨꯝꯅꯃꯛꯁꯨ ꯊꯛ ꯊꯛ ꯅꯤꯛꯈ꯭ꯔꯦ꯫ ꯐꯣꯟꯒꯤ ꯃꯃꯥꯏꯁꯨ ꯃꯤꯠꯂꯨ ꯄꯤꯔꯥꯡꯅ ꯊꯨꯝꯍꯠꯄ ꯍꯦꯜꯂꯛꯈꯤꯕꯅ ꯃꯁꯤꯟ ꯃꯔꯥꯡꯅꯈ꯭ꯔꯦ꯫ ꯃꯣꯕꯥꯏꯜ ꯆꯦꯠꯅ ꯀꯣꯜꯂꯒ ꯀꯞꯈ꯭ꯔꯦ꯫ ꯃꯈꯣꯜ ꯐꯥꯖꯤꯟꯖ, ꯃꯥꯅꯗꯤ ꯂꯝꯍꯦꯟꯕꯅꯤ, ꯏꯔꯥꯡ ꯆꯥꯅꯕ ꯅꯨꯄꯤ ꯋꯥꯠꯇꯕꯒꯤ ꯃꯥꯕꯨ ꯊꯧꯁꯥ ꯄꯤꯗꯕꯅꯤ ꯈꯜꯂꯨꯕ ꯀꯌꯥ꯫ ꯈꯤꯇꯪ ꯁꯥꯎꯅꯔꯛꯄꯗ ꯐꯤꯔꯦꯞꯄꯗꯤ ꯊꯣꯏꯅ ꯋꯥꯔꯝꯂꯣꯏ ꯍꯥꯏꯅ ꯃꯔꯥꯜ ꯁꯤꯈꯤꯕ, ꯃꯄꯥꯎ ꯇꯥꯍꯜꯂꯛꯇꯦ, ꯃꯥꯕꯨ ꯋꯥꯅ ꯈꯥꯡꯍꯜꯂꯤ ꯍꯥꯏꯅ ꯄꯦꯟꯈꯤꯗꯕ ꯀꯌꯥ꯫ ꯐꯤꯔꯦꯞꯄꯒꯤ ꯑꯋꯥꯕ ꯄꯨꯝꯅꯃꯛ ꯃꯥꯒꯤꯗꯃꯛ ꯀꯠꯊꯣꯛꯂꯝꯕ ꯃꯌꯥꯝꯁꯤꯒꯤꯗꯤ ꯃꯥꯒꯤ ꯑꯋꯥꯕꯁꯤꯒ ꯊꯥꯡꯖꯤꯟꯅꯔꯒ ꯆꯥꯡꯗꯝꯅꯔꯨꯕ ꯃꯤꯀꯨꯞꯇ ꯅꯨꯡꯖꯥꯎ ꯑꯃꯒ ꯂꯨꯀ꯭ꯔꯥꯛ ꯑꯃꯒ ꯑꯔꯨꯝꯕ ꯑꯣꯟꯕ ꯇꯥꯈ꯭ꯔꯅꯤ꯫ ꯇꯥꯟꯖꯥꯗꯨꯗꯅꯤ ꯐꯤꯔꯦꯞꯄꯒ ꯑꯦꯔꯣꯟꯒ ꯇꯥꯝꯅꯥꯒꯤ ꯃꯅꯥꯛꯇ ꯆꯪꯉꯛꯄ꯫ ꯇꯥꯝꯅꯥꯗ ꯐꯥꯖꯤꯜꯂꯒ ꯈꯥꯡꯕ ꯉꯝꯗ ꯀꯞꯂꯝꯕ ꯐꯤꯔꯦꯞꯄ ꯁ꯭ꯋꯥꯏ ꯂꯥꯎꯈ꯭ꯔꯦ꯫ ꯃꯤꯀꯨꯞ ꯑꯃꯅꯤ ꯃꯄꯥꯟꯗ ꯋꯥꯔꯤ ꯁꯥꯔꯒ ꯂꯩꯊꯣꯛꯂꯨꯕ ꯇꯥꯝꯅꯥꯅ ꯃꯄꯨꯛꯅꯤꯡ ꯅꯨꯡꯁꯤꯈ꯭ꯔꯕ꯭ꯔꯥ ꯃꯤꯄꯥꯏꯈꯤ ꯃꯥꯜꯂꯦ꯫ ꯆꯦꯟꯁꯤꯜꯂꯛꯏ꯫ ꯃꯥꯒꯤꯁꯨ ꯏꯔꯥ ꯊꯥꯡꯈꯤ꯫ ꯈꯣꯟꯖꯦꯜ ꯅꯤꯛꯇꯨꯅ ꯍꯪꯖꯩ, "ꯇꯥꯝꯅꯥ, ꯀꯩꯗꯧꯔꯒꯦ? ꯑꯩꯉꯣꯟꯗ ꯍꯥꯏꯌꯨꯁꯦ, ꯅꯪ ꯀꯩꯗꯧꯔꯒꯦꯕ?" ꯄꯥꯝꯕꯣꯝ ꯑꯅꯤꯗꯨꯗ ꯅꯨꯡꯁꯤꯅ ꯄꯥꯏꯔꯒ ꯅꯨꯡꯁꯥ ꯊꯤꯅ ꯍꯪꯈꯤꯕꯅꯤ꯫ ꯇꯥꯝꯅꯥꯅ ꯀꯞꯄ ꯎꯔꯒ ꯃꯥꯁꯨ ꯄꯤꯔꯥꯡ ꯇꯨꯡꯕ ꯍꯧꯔꯛꯈ꯭ꯔꯦ꯫ ꯇꯥꯝꯅꯥꯗꯤ ꯃꯔꯨ ꯂꯨꯛꯊꯔꯒ ꯐꯤꯔꯦꯞꯄꯗ ꯌꯦꯡꯕꯁꯨ ꯉꯝꯗ, ꯃꯁꯥ ꯐꯥꯎ ꯆꯨꯝꯅ ꯂꯦꯞꯈꯤꯗ ꯍꯦꯟꯅ ꯍꯦꯟꯅ ꯀꯞꯈ꯭ꯔꯦ꯫ ꯑꯦꯔꯣꯟ ꯀꯞꯄꯒꯤ ꯃꯔꯝ ꯈꯪꯂꯝꯂꯅꯤ꯫ ꯑꯗꯨꯅ ꯑꯅꯤꯗꯨꯅ ꯃꯄꯨꯡ ꯐꯥꯅ ꯋꯥꯔꯤ ꯁꯥꯟꯅꯈꯤꯅꯕ ꯍꯥꯏꯅ ꯇꯞꯅ ꯃꯅꯤꯡ ꯍꯜꯂꯒ ꯊꯣꯛꯈ꯭ꯔꯦ꯫ ꯇꯥꯝꯅꯥꯅ ꯋꯥ ꯂꯥꯡ ꯑꯃ ꯐꯥꯎ ꯉꯥꯡꯕ ꯍꯩꯇ ꯀꯞꯈꯤꯕꯅ ꯅꯨꯡꯁꯥ ꯊꯤꯅ ꯇꯧꯐꯝ ꯈꯪꯗ ꯍꯪꯖꯩ ꯑꯃꯨꯛꯁꯨ, "ꯇꯥꯝꯅꯥ, ꯁꯦ, ꯑꯩꯉꯣꯟꯗ ꯋꯥ ꯉꯥꯡꯉꯣ, ꯑꯩꯉꯣꯟꯗ ꯌꯦꯡꯉꯣ꯫ ꯅꯪꯅ ꯋꯥ ꯉꯥꯡꯗ꯭ꯔꯗꯤ ꯅꯪꯒꯤ ꯅꯨꯡꯉꯥꯏꯇꯕ ꯑꯩꯅ ꯀꯃꯥꯏ ꯈꯪꯒꯅꯤ? ꯀꯩꯒꯤ ꯀꯞꯄꯤꯅꯣ? ꯀꯞꯀꯅꯨꯁꯦ꯫ ꯑꯩꯅ ꯊꯦꯡꯅ ꯂꯥꯛꯄꯒꯤ ꯄꯨꯛꯅꯤꯡ ꯅꯨꯡꯁꯤꯔꯤꯔꯥ? ꯑꯩ ꯂꯥꯜꯂꯦ꯫ ꯉꯟꯅ ꯌꯧꯔꯛꯄ ꯉꯝꯈꯤꯗꯕ ꯑꯩ ꯂꯥꯟꯈ꯭ꯔꯦꯁꯦ, ꯀꯞꯀꯅꯨ꯫" ꯇꯥꯝꯅꯥꯒꯤ ꯃꯈꯨꯠꯇꯒꯤ ꯐꯣꯟꯗꯨ ꯂꯩꯃꯥꯏꯗ ꯅꯥꯟꯊꯈ꯭ꯔꯦ꯫ ꯍꯦꯟꯅ ꯍꯦꯟꯅ ꯃꯁꯥ ꯈꯞ ꯈꯞ ꯅꯤꯛꯅ ꯀꯞꯂꯒ ꯂꯩꯈ꯭ꯔꯦ꯫ ꯐꯤꯔꯦꯞꯄꯁꯨ ꯈꯅꯥꯎ ꯃꯨꯛꯇꯨꯅ ꯂꯩꯈ꯭ꯔꯦ꯫ ꯇꯥꯝꯅꯥꯒꯤ ꯃꯥꯏꯊꯣꯡ ꯄꯤꯔꯥꯡꯅ ꯏꯉꯥꯒꯤ ꯅꯣꯡꯖꯨꯒꯨꯝ ꯄꯨꯡꯊꯨꯝ ꯊꯨꯝꯈ꯭ꯔꯦ꯫ ꯋꯥꯅ ꯐꯤꯔꯦꯞꯄꯗ ꯅꯣꯟꯈꯠꯂꯛꯇꯨꯅ ꯃꯤꯠꯆꯥꯟꯅꯩ꯫ ꯄꯥꯡꯒꯜ ꯌꯥꯎꯗ꯭ꯔꯕ ꯃꯁꯥꯅ ꯆꯣꯛꯊꯅ ꯐꯤꯔꯦꯞꯄꯒꯤ ꯊꯕꯥꯛꯀꯤ ꯐꯨꯔꯤꯠꯇꯨꯗ ꯆꯦꯠꯅ ꯄꯥꯏꯁꯤꯜꯂꯛꯇꯨꯅ, "ꯅꯪꯅ ꯇꯧꯔꯤꯁꯦ ꯀꯩꯅꯣ? ꯅꯪꯅ ꯇꯧꯔꯝꯃꯤꯁꯦ ꯀꯩꯅꯣ? ꯑꯩꯕꯨ ꯅꯣꯡꯃꯇ ꯅꯪꯅ ꯏꯪꯅ ꯍꯤꯡꯍꯟꯕꯤꯗ꯭ꯔꯤꯁꯦ ꯀꯩꯒꯤꯅꯣ? ꯑꯩꯕꯨ ꯂꯥꯛꯅꯕ ꯄꯥꯝꯃꯤꯁꯦ ꯀꯩꯒꯤꯅꯣ? ꯅꯪꯅ ꯑꯩꯉꯣꯟꯗ ꯑꯋꯥꯕ ꯄꯤꯔꯤꯁꯦ ꯀꯩꯒꯤꯅꯣ? ꯅꯪꯅ ꯋꯥꯈꯜ ꯊꯦꯜꯂꯝꯃꯤꯁꯦ ꯀꯩꯒꯤꯅꯣ? ꯑꯩꯒꯤ ꯃꯤꯠꯂꯨꯒꯤ ꯄꯤꯒꯤ ꯍꯧꯔꯛꯐꯝ ꯅꯪꯅ ꯑꯣꯏꯔꯤꯁꯦ ꯀꯩꯒꯤꯅꯣ? ꯍꯥꯏꯌꯣ, ꯀꯩꯒꯤꯅꯣ?" ꯍꯥꯏꯔꯒ ꯐꯨꯔꯤꯠ ꯊꯥꯗꯣꯛꯂꯝ ꯃꯃꯥꯏꯗ ꯃꯈꯨꯠ ꯑꯅꯤꯅ ꯈꯨꯝꯂꯒ ꯑꯃꯨꯛꯁꯨ ꯃꯈꯥ ꯇꯥꯅ ꯀꯞꯈ꯭ꯔꯦ꯫ ꯀꯔꯝꯅꯁꯨ ꯇꯨ ꯆꯨꯡꯂꯣꯏꯗꯕ, ꯀꯔꯝꯅ ꯐꯥꯊꯕ ꯉꯝꯗꯧꯔꯤꯕ, ꯀꯔꯝꯅ ꯀꯞꯄ ꯊꯦꯡꯗꯧꯔꯤꯕ? ꯑꯉꯥꯎꯕ ꯃꯥꯅ ꯅꯨꯡꯁꯤꯕꯒꯤꯗꯃꯛ, ꯃꯥꯒꯤꯗꯃꯛ ꯄꯨꯝꯅꯃꯛ ꯊꯥꯗꯣꯛꯂꯝꯗꯨꯅ, ꯃꯁꯥꯒꯤ ꯃꯛꯁꯦꯠ ꯃꯉꯥꯜ ꯄꯨꯝꯕꯁꯨ ꯂꯪꯊꯣꯛꯂꯝꯂꯒ, ꯃꯅꯥꯛꯇ ꯏꯍꯥꯡ ꯍꯥꯡꯅ ꯏꯇꯤꯡ ꯇꯤꯡꯅ ꯂꯦꯡꯗ ꯂꯦꯞꯂꯝꯕ ꯃꯥꯕꯨ ꯁꯪꯂꯔꯤꯕ ꯃꯤꯁꯛ ꯑꯁꯦ ꯀꯔꯝꯕ ꯊꯥꯛꯇ ꯊꯥꯒꯠꯇꯧꯕ, ꯅꯠꯇ꯭ꯔꯒ ꯀꯌꯥꯝ ꯅꯦꯝꯅ ꯆꯤꯡꯊꯗꯧꯕ, ꯀꯔꯝꯅ ꯊꯤꯅ ꯆꯩꯁꯤꯒꯕ? ꯃꯥꯅꯤ, ꯂꯝꯍꯦꯟꯕꯅꯤ ꯃꯥꯗꯤ, ꯃꯊꯣꯡ ꯍꯨꯛꯇꯕꯅꯤ꯫ ꯃꯤꯆꯩ ꯑꯁꯤ ꯌꯥꯝꯅ ꯆꯥꯟꯅꯈ꯭ꯔꯦ꯫ ꯃꯤꯀꯨꯞꯁꯤꯗꯅ ꯏꯍꯦꯟ ꯍꯦꯟꯅ ꯆꯥꯟꯅꯃꯟꯅꯁꯨ ꯎꯈ꯭ꯔꯦ꯫ ꯀꯞꯄ ꯍꯦꯟꯃꯜꯂꯛꯇꯨꯅ ꯃꯁꯥ ꯁꯣꯟꯊꯈꯤꯗꯨꯅ ꯁꯣꯔ ꯐꯥꯎ ꯋꯥꯅ ꯆꯤꯡꯈꯠꯈꯤ꯫ ꯇꯨꯈꯤꯐꯥꯎ ꯇꯧꯔꯛꯏ꯫ ꯐꯤꯔꯦꯞꯄꯅ ꯐꯥꯔꯝꯕꯒꯤꯁꯨ ꯐꯕꯅꯤ꯫ ꯀꯨꯏꯅ ꯀꯞꯃꯜꯂꯛꯄꯗꯒꯤ ꯆꯣꯛꯊꯔꯛꯄ ꯎꯔꯛꯄꯗ ꯐꯤꯔꯦꯞꯄ ꯃꯁꯥ ꯇꯧꯐꯝ ꯈꯪꯗ꯭ꯔꯦ, ꯊꯦꯝꯖꯤꯜꯂꯛꯏ꯫ "ꯇꯥꯝꯅꯥ, ꯇꯣꯛꯑꯣꯕ꯫" ꯑꯃꯨꯛꯁꯨ ꯃꯈꯥ ꯇꯥꯅ, "ꯀꯞꯄ ꯂꯦꯞꯄꯣꯁꯦ꯫ ꯁꯨꯝ ꯀꯞꯄꯗꯤ ꯀꯣꯛ ꯆꯤꯛꯑꯅꯤ꯫ ꯄꯨꯝꯅꯃꯛ ꯑꯩꯅ ꯂꯥꯟꯈꯤꯕꯅꯤ, ꯅꯪꯒꯤ ꯅꯔꯥꯜ ꯅꯠꯇꯦ꯫" ꯁꯤ ꯍꯥꯏꯔꯒ ꯃꯈꯨꯠ ꯅꯥꯝꯃ ꯊꯥꯗꯣꯛꯂꯒ ꯃꯄꯤꯗꯣ ꯇꯩꯊꯣꯛꯅꯕ ꯊꯥꯡꯖꯤꯜꯂꯛꯄꯗ ꯐꯠ ꯏꯟꯊꯣꯔꯛꯏ꯫ "ꯉꯁꯤ ꯐꯥꯎꯕꯗ ꯑꯩꯕꯨ ꯀꯅꯥꯅꯁꯨ ꯁꯨꯃꯥꯏꯅ ꯀꯞꯍꯟꯕꯤꯗ꯭ꯔꯤ꯫ ꯅꯪꯗꯤ ꯑꯩꯕꯨ ꯀꯞꯍꯟꯕ ꯈꯛ ꯍꯩꯕꯅꯤ꯫ ꯑꯩꯕꯨ ꯁꯥꯎꯅꯕ ꯁꯤꯟꯕꯅ ꯅꯪꯒꯤ ꯅꯊꯧ ꯑꯣꯏꯔꯒ ꯂꯥꯛꯄꯅꯤ꯫" "ꯑꯩ ꯁꯣꯏꯈ꯭ꯔꯦ꯫" ꯁꯣꯟꯊꯥꯡꯅꯅ ꯈꯨꯝꯈꯤ꯫ "ꯏꯐꯝꯗ ꯆꯥꯎꯅ ꯅꯝꯊꯥꯛ ꯑꯃ ꯇꯧꯕꯤꯔꯝꯂꯒ ꯁꯣꯏꯈ꯭ꯔꯦ ꯍꯥꯏꯔꯒ ꯌꯥꯔꯗ꯭ꯔꯥ? ꯅꯪꯅ ꯁꯨꯃꯥꯏꯅ ꯇꯧꯔꯝꯂꯒ ꯑꯩꯅ ꯍꯔꯥꯎꯅꯤ ꯈꯟꯕ꯭ꯔꯥ? ꯅꯪꯗꯤ ꯂꯝꯍꯦꯟꯕ ꯃꯤꯡꯊꯣꯜꯗꯨꯅ ꯄꯛꯆꯩ꯫ ꯃꯊꯣꯡ ꯍꯨꯛꯇꯕꯗꯨꯅꯁꯨ ꯄꯛꯄ ꯍꯦꯜꯂꯦ꯫ ꯑꯩ ꯁꯨꯝꯕ ꯅꯨꯡꯁꯤꯕ ꯄꯥꯝꯗꯦ꯫ ꯑꯉꯥꯎ ꯑꯐꯩꯒꯤ ꯅꯨꯡꯁꯤꯕ ꯄꯥꯝꯗꯦ꯫ ꯑꯁꯨꯝꯅ ꯑꯩꯕꯨ ꯅꯨꯡꯁꯤꯕꯤꯔꯒ ꯑꯩꯅ ꯍꯔꯥꯎꯅꯤ ꯈꯟꯕ꯭ꯔꯥ? ꯑꯩꯅ ꯄꯦꯟꯒꯅꯤ ꯅꯤꯡꯕ꯭ꯔꯥ? ꯅꯆꯤꯟꯗꯨꯅ, ꯅꯆꯤꯟꯃꯛꯅ ꯅꯪꯅ ꯂꯝꯍꯦꯜꯂꯨꯕꯒꯤ, ꯏꯉꯥꯎ ꯉꯥꯎꯁꯤꯟꯅꯔꯨꯕꯒꯤ ꯗꯤꯁꯃꯤꯁꯜ ꯇꯧꯈꯤꯕꯁꯨ ꯍꯥꯏꯌꯨ꯫ ꯑꯩꯒꯤ ꯃꯔꯝꯒꯤ ꯅꯠꯇꯦ ꯍꯥꯏꯌꯨ꯫ ꯀꯥꯔꯟ ꯐꯨꯔꯨꯕꯗꯒꯤ ꯅꯪ ꯊꯕꯛꯇꯒꯤ ꯇꯣꯛꯂꯛꯄꯅꯤ ꯍꯥꯏꯌꯨ꯫ ꯁꯦ, ꯑꯝꯇ ꯍꯥꯏꯌꯨ, ꯑꯝꯇ ꯍꯥꯏꯌꯨ, ꯀꯩꯗꯧꯒꯦ? ꯑꯩ ꯋꯥꯔꯦ ꯐꯤꯔꯦꯞꯄ, ꯑꯝꯇ ꯍꯥꯏꯌꯨꯕꯁꯦ꯫ ꯍꯥꯏꯔꯒ ꯐꯤꯔꯦꯞꯄꯅ ꯄꯥꯝꯕꯣꯝꯗ ꯁꯣꯛꯂꯛꯈꯤꯕ ꯈꯨꯠꯇꯨꯒꯤ ꯈꯨꯗꯥꯡꯗꯨꯗ ꯇꯧꯐꯝ ꯈꯪꯗ ꯆꯩꯅꯥ ꯈꯥꯡ ꯆꯦꯠꯅ ꯄꯥꯏꯔꯒ ꯀꯞꯆꯩ꯫ ꯗꯥꯝꯅꯥꯒꯤ ꯄꯦꯟꯗꯕꯒꯤ ꯈꯣꯜꯂꯥꯎ ꯊꯃꯣꯏ ꯐꯥꯎꯅ ꯅꯤꯜꯂꯔꯦ꯫ ꯁꯤꯟꯊꯔꯤꯕ ꯄꯤꯔꯥꯡ ꯑꯗꯨꯗ ꯌꯦꯡꯅ ꯌꯦꯡꯅ ꯃꯃꯤꯠꯇꯨ ꯉꯥꯡꯁꯪ ꯉꯥꯡꯁꯤꯜꯂꯛꯂꯦ꯫ ꯑꯃꯛꯄ ꯃꯥꯏ ꯊꯣꯡꯂꯛꯇ ꯐꯤꯔꯦꯞꯄ ꯄꯦꯟꯊꯣꯛꯄꯒꯤ ꯃꯣꯃꯣꯟ ꯃꯤꯅꯣꯛꯅ ꯂꯩꯇꯦꯡꯍꯜꯂꯤ꯫ ꯇꯞꯅ ꯈꯨꯝꯃꯛꯏ, "ꯑꯔꯥꯟꯕꯁꯨ ꯅꯠꯇꯕ ꯋꯥꯗꯨꯗ ꯑꯩꯅ ꯀꯃꯥꯏꯅ ꯅꯪꯉꯣꯟꯗ ꯃꯤꯅꯝꯗꯣꯏꯅꯣ?" ꯀꯞꯄꯁꯨ ꯍꯦꯜꯂꯛꯈꯤ ꯇꯥꯝꯅ꯫ ꯐꯤꯔꯦꯞꯄꯁꯨ ꯃꯥꯒꯤ ꯃꯔꯝꯒꯤ ꯀꯞꯆꯔꯤꯕꯤꯁꯦ ꯌꯦꯡꯅ ꯌꯦꯡꯅ ꯍꯦꯟꯅ ꯆꯦꯠꯅ ꯂꯦꯡꯖꯨꯝꯗꯨꯗ ꯄꯥꯏꯁꯤꯜꯂꯛꯇꯨꯅ ꯃꯈꯥ ꯇꯥꯕ ꯄꯥꯎꯈꯨꯝ ꯄꯤꯔꯛꯏ꯫ ꯉꯥꯛꯍꯧꯗ꯭ꯔꯕꯗꯤ ꯃꯥꯒꯤ ꯃꯈꯥ ꯇꯥꯔꯛꯄ ꯋꯥꯍꯩꯅ ꯍꯦꯟꯅ ꯃꯁꯥ ꯇꯨꯔꯣꯏꯅꯈꯤꯅꯤ꯫ ꯃꯥꯒꯤ ꯋꯥꯔꯤ ꯂꯣꯏꯗ꯭ꯔꯤ꯫ ꯇꯥꯝꯅꯥ, ꯉꯁꯤ ꯅꯪꯒꯤ ꯃꯥꯡꯗ ꯅꯪꯒ ꯅꯛꯅꯅ ꯂꯦꯞꯂꯤꯕ ꯑꯩꯁꯦ Union Public Service Commission, CAPF exam ꯃꯥꯏ ꯄꯥꯛꯇꯨꯅ ꯆꯍꯤ ꯀꯌꯥ ꯕꯣꯔꯗꯔ ꯁꯦꯀ꯭ꯌꯨꯔꯤꯇꯤ ꯐꯣꯔꯁꯇ ꯗꯤꯔꯦꯛ ꯑꯦꯁꯤꯁꯇꯦꯟꯠ ꯀꯃꯥꯟꯗꯦꯟꯠ ꯑꯣꯏꯅ ꯆꯪꯈꯤꯕ ꯅꯪꯅ ꯈꯪꯂꯤꯕ ꯃꯤꯁꯛꯇꯨꯅꯤ꯫ ꯄ꯭ꯔꯃꯣꯁꯟ ꯐꯪꯂꯝꯂꯕ ꯑꯦꯛꯁ ꯑꯣꯐꯤꯁꯔꯅꯤ꯫ ꯅꯪꯒꯤ ꯀꯤꯗꯅꯦꯄꯤꯡꯒꯤ ꯄꯥꯎꯗ ꯈꯥꯡꯕ ꯉꯝꯗ ꯅꯤꯌꯣꯝ ꯊꯨꯒꯥꯏꯔꯝꯗꯨꯅ ꯃꯦꯗꯜ ꯄꯨꯝꯅꯃꯛ ꯂꯪꯊꯣꯛꯂꯝꯗꯨꯅ ꯆꯦꯜꯂꯛꯈꯤꯕ ꯃꯊꯣꯡ ꯍꯨꯛꯇꯕ ꯑꯦꯛꯁ ꯗꯤꯄꯨꯇꯤ ꯀꯃꯥꯟꯗꯦꯟꯠ ꯐꯤꯔꯦꯞꯄ, ꯂꯦꯝꯖꯗꯕ ꯐꯤꯔꯦꯞꯄꯅꯤ, ꯅꯪꯒꯤ ꯂꯝꯍꯦꯟꯕꯅꯤ꯫ ꯏꯊꯛ ꯊꯪꯕ ꯑꯣꯐꯤꯁꯔꯅ ꯗꯤꯁꯃꯤꯁꯜ ꯇꯧꯔꯛꯇꯨꯅ ꯑꯃꯨꯛ ꯍꯟꯅ ꯒꯚꯔꯟꯃꯦꯟꯠꯀꯤ ꯊꯕꯛ ꯆꯪꯕ ꯌꯥꯍꯟꯈꯤꯗ꯭ꯔꯕꯁꯨ ꯑꯩ ꯔꯤꯒ꯭ꯔꯦꯠ ꯆꯥꯗꯦ, ꯑꯩ ꯋꯥꯗꯦ, ꯑꯩ ꯀꯩꯝꯇ ꯈꯟꯗꯦ, ꯑꯩ ꯏꯁꯥꯗ ꯅꯨꯡꯉꯥꯏꯇꯕ ꯄꯣꯛꯇꯦ꯫ ꯐꯤꯔꯦꯞꯄ ꯋꯥꯍꯩꯁꯤ ꯍꯥꯏꯅ ꯍꯥꯏꯅ ꯃꯁꯥ ꯏꯆꯣꯛ ꯆꯣꯛꯊꯅ ꯑꯀꯟꯕ ꯄꯤꯒꯤ ꯏꯁꯥꯎ ꯃꯔꯛꯇ ꯋꯥꯅ ꯂꯦꯞꯂꯤꯕ ꯃꯥꯏꯊꯣꯡꯁꯤꯃꯗ ꯃꯃꯤꯠ ꯀꯨꯞꯇ ꯌꯦꯡꯉꯛꯈꯤ꯫ ꯄꯤꯔꯥꯡ ꯁꯤꯟꯊꯔꯣ ꯃꯅꯤꯡ ꯇꯝꯅ ꯏꯃꯥꯡꯁꯤꯗ ꯈꯜꯂꯨꯔ ꯃꯥꯜꯂꯦ꯫ ꯂꯣꯠꯇꯨꯅ ꯊꯝꯂꯛꯄ ꯋꯥꯔꯤ ꯀꯌꯥꯁꯨ ꯄꯨꯊꯣꯔꯛꯇꯨꯅ ꯇꯥꯝꯅꯥꯒꯤ ꯃꯥꯏꯊꯣꯡꯗ ꯄꯤꯒꯤ ꯏꯁꯥꯎ ꯑꯀꯟꯕ ꯊꯣꯛꯍꯜꯂꯒꯦ ꯈꯜꯂ ꯃꯥꯜꯂꯦ꯫ ꯅꯪꯒꯤ ꯅꯅꯥꯛꯇꯒꯤ ꯂꯥꯞꯅ ꯆꯠꯂꯒꯦ꯫ ꯅꯪ ꯑꯩ ꯂꯝꯕꯤ ꯄꯨꯟꯗꯦ ꯈꯟꯅ ꯏꯃꯥ ꯄꯥꯕꯨꯡꯅ ꯃꯈꯣꯏꯒꯤ ꯐꯤꯖꯦꯠ ꯆꯦꯠꯅ ꯄꯥꯏꯍꯟꯅꯤꯡꯗꯨꯅ ꯊꯝꯕ ꯑꯩꯁꯦ ꯂꯝ ꯍꯦꯟꯗꯨꯅ ꯃꯈꯣꯏꯒꯤ ꯃꯈꯨꯠꯇꯒꯤ ꯏꯈꯨꯠꯁꯦ ꯁꯠꯂꯝꯃꯒ ꯁꯤꯟꯐꯝꯗꯣ ꯈꯟꯈꯤꯕꯅꯤ꯫ ꯅꯪꯉꯣꯟꯗ ꯊ꯭ꯔꯦꯇꯟ ꯇꯧꯔꯛꯄꯒꯤ ꯄꯥꯎ ꯃꯆꯥ ꯃꯆꯥ ꯑꯩꯒꯤ ꯅꯥꯀꯣꯡ ꯌꯧꯔꯛꯄꯅ ꯃꯃꯥꯡ ꯍꯥꯛꯇꯛꯇꯁꯨ ꯑꯔꯨꯕ ꯗ꯭ꯌꯨꯇꯤ ꯊꯥꯗꯣꯛꯂꯒ ꯂꯣꯟꯅ ꯅꯅꯥꯛꯇ ꯆꯦꯟꯅꯕ ꯍꯣꯠꯅꯈꯤꯕꯒꯤ ꯏꯔꯥꯜꯗ ꯊꯥ ꯈꯔ ꯁꯁꯄꯦꯟꯗꯁꯨ ꯂꯩꯔꯨꯔꯦ꯫ ꯍꯦꯚꯤ ꯄꯅꯤꯁꯃꯦꯟꯠꯁꯨ ꯐꯪꯈꯤ꯫ ꯃꯤꯀꯨꯞꯇꯨꯗ ꯏꯁꯥꯒꯤ ꯁꯤꯟꯐꯝꯁꯤꯗ ꯔꯤꯒ꯭ꯔꯦꯠ ꯆꯥꯕ ꯍꯧꯔꯛꯈꯤꯕꯅꯤ꯫ ꯀꯔꯤꯒꯤ IAS, IS ꯈꯟꯗꯨꯅ ꯅꯛꯅ ꯅꯪꯕꯨ ꯁꯦꯟꯅꯔꯝꯗꯦ ꯍꯥꯏꯅ ꯏꯁꯥ ꯏꯇꯣꯝꯇ ꯈꯣꯏꯁꯥꯎꯅꯔꯛꯈꯤ꯫ IAS, IS ꯐꯪꯂꯝꯂꯕꯗꯤ ꯅꯪꯒꯤ ꯁꯦꯀ꯭ꯌꯨꯔꯤꯇꯤꯒꯤ ꯃꯦꯅꯦꯖꯃꯦꯟꯠꯁꯨ ꯏꯁꯥꯃꯛꯅ ꯁꯤꯜꯂꯝꯕꯒꯤ ꯈꯨꯗꯣꯡꯆꯥꯕꯁꯨ ꯐꯪꯂꯝꯕ ꯌꯥꯕꯅꯤ꯫ ꯅꯅꯥꯛꯇ ꯌꯧꯅꯤꯡꯕ ꯃꯤꯀꯨꯞꯇ ꯌꯧꯔꯛꯄꯁꯨ ꯉꯝꯂꯝꯒꯅꯤ꯫ ꯇꯥꯝꯅꯥ ꯍꯦꯟꯅ ꯃꯃꯤꯠ ꯆꯦꯠꯅ ꯎꯏꯁꯤꯜꯂꯒ ꯊꯃꯣꯏ ꯁꯣꯛꯅ ꯀꯞꯈ꯭ꯔꯦ꯫ ꯄꯤꯔꯥꯡ ꯇꯨꯡꯈꯠꯂꯛꯄ ꯍꯦꯟꯃꯟꯈꯤꯕꯅꯁꯨ ꯃꯃꯥꯡꯗ ꯏꯆꯥꯎ ꯆꯥꯎꯅ ꯂꯦꯞꯄꯤꯕ ꯐꯤꯔꯦꯞꯄ ꯃꯌꯦꯛ ꯁꯦꯡꯅ ꯎꯕ ꯉꯝꯈꯤꯗ꯭ꯔꯦ꯫ ꯐꯤꯔꯦꯞꯄꯁꯨ ꯈꯣꯟꯖꯦꯜ ꯁꯣꯟꯊꯈꯤ꯫ ꯂꯦꯞꯂꯒꯦ ꯈꯜꯂꯨꯕ ꯅꯤꯡꯉꯥꯏ ꯑꯃꯨꯛ ꯍꯟꯅ ꯍꯧꯔꯛꯈꯤ꯫ ꯅꯪꯉꯣꯟꯗ ꯀꯤꯍꯟ ꯈꯪꯍꯜꯂꯛꯄꯒꯤ ꯄꯥꯎꯅ ꯑꯩ ꯂꯩꯇꯥꯐꯝ ꯈꯪꯗ ꯈꯨꯗꯨꯝꯁꯦ ꯆꯦꯠꯅ ꯇꯥꯁꯤꯜꯂꯒ ꯈꯥꯡꯉꯛꯄꯅꯤ꯫ ꯑꯗꯨꯒ ꯀꯤꯗꯅꯦꯄꯤꯡ꯫ ꯁꯤꯗ ꯑꯩ ꯀꯃꯥꯏꯅ ꯈꯥꯡꯉꯒ ꯂꯩꯗꯣꯏꯅꯣ? ꯂꯝꯍꯦꯟꯕ ꯊꯃꯣꯏꯁꯦ ꯅꯪꯇꯕꯨ ꯈꯜꯂꯤ, ꯅꯪꯇꯒꯤꯁꯨ ꯋꯥꯏ, ꯅꯅꯥꯛꯇꯁꯨ ꯆꯠꯅꯤꯡꯏ, ꯅꯪꯒꯤ ꯑꯋꯥꯕꯁꯨ ꯎꯅꯤꯡꯂꯨꯏ, ꯅꯪꯒꯤ ꯑꯋꯥꯠꯄꯁꯨ ꯍꯪꯅꯤꯡꯂꯨꯏ, ꯅꯪꯒꯤ ꯑꯀꯤꯕꯁꯨ ꯃꯨꯊꯠꯅꯤꯡꯂꯨꯏ꯫ ꯅꯪ ꯀꯤꯗꯅꯦꯄꯤꯡ ꯇꯧꯈ꯭ꯔꯦ ꯍꯥꯏꯕꯒꯤ ꯄꯥꯎꯗ ꯈꯨꯠꯁꯥ ꯊꯛ ꯊꯛ ꯅꯤꯛꯇꯨꯅ ꯅ꯭ꯌꯨꯁꯇ ꯍꯟꯖꯤꯟ ꯍꯟꯖꯤꯟ ꯄꯥꯈꯤ, ꯍꯟꯖꯤꯟ ꯍꯟꯖꯤꯟ ꯌꯦꯡꯈꯤ꯫ ꯃꯤꯠꯅ ꯀꯨꯞꯄꯗ ꯃꯅꯤꯄꯨꯔ ꯌꯧꯅꯤꯡꯈꯤ꯫ ꯑꯩꯒꯤ ꯄꯥꯈꯠꯄꯒꯤ ꯁꯣꯔ ꯄꯥꯕꯨꯡ ꯌꯧꯈꯤꯕꯅꯤ꯫ ꯅꯪꯕꯨ ꯅꯨꯡꯁꯤꯕꯅ ꯅꯤꯡꯉꯥꯏ ꯑꯣꯏꯍꯟꯕꯤꯈꯤꯕꯅꯤ꯫ ꯅꯪꯕꯨ ꯀꯜꯂꯨ ꯍꯥꯏꯕ ꯈꯣꯜꯂꯥꯎꯁꯦ ꯈꯣꯟꯖꯦꯜ ꯁꯤꯗ꯭ꯔꯤꯐꯥꯎ ꯂꯥꯎꯈꯤꯕꯅꯤ꯫ ꯅꯨꯃꯤꯠꯇꯣ ꯐꯤꯔꯦꯞꯄ ꯐꯣꯟꯗ ꯃꯄꯥꯒ ꯂꯥꯎꯅꯩ꯫ "ꯄꯥꯕꯨꯡ, ꯄꯥꯕꯨꯡꯅ ꯄꯥꯏꯔꯤꯕ ꯐꯝꯗꯣ ꯀꯩ ꯀꯥꯟꯅꯅꯕꯅꯣ? ꯑꯣꯐꯤꯁꯥꯔ ꯑꯃꯕꯨ ꯀꯟꯕ ꯉꯝꯃꯔꯣꯏꯗ꯭ꯔꯣ? ꯀꯩꯒꯤꯅꯣ ꯍꯧꯖꯤꯛꯐꯥꯎ ꯃꯥꯕꯨ ꯀꯜꯂꯦ, ꯔꯦꯁꯀ꯭ꯌꯨ ꯇꯧꯔꯦ ꯍꯥꯏꯕꯒꯤ ꯄꯥꯎ ꯇꯥꯗ꯭ꯔꯤꯁꯦ? ꯇꯥꯝꯅꯥꯅ ꯐꯤꯕꯝ ꯆꯥꯗꯅ ꯂꯩꯈꯤꯗꯕ ꯊꯣꯛꯂꯗꯤ ꯃꯅꯤꯄꯨꯔꯁꯦ ꯑꯣꯐꯤꯁꯥꯔ ꯑꯃꯐꯥꯎ ꯄ꯭ꯔꯣꯇꯦꯛ ꯇꯧꯕ ꯉꯝꯗ꯭ꯔꯦ, ꯁꯣꯜꯂꯦ ꯍꯥꯏꯕꯅꯤ꯫" "ꯐꯤꯔꯦꯞꯄ, ꯃꯌꯥꯝ ꯆꯪꯗꯅ ꯊꯤꯔꯤꯕꯅꯤ꯫ ꯃꯆꯤꯟ ꯊꯧꯔꯕ ꯃꯤꯁꯛ ꯑꯃ ꯀꯤꯗꯅꯦꯞ ꯇꯧꯈꯤꯕꯗ ꯍꯣꯝ ꯗꯤꯄꯥꯔꯠꯃꯦꯟ ꯇꯨꯃꯤꯟꯅ ꯂꯩꯕ ꯅꯠꯇꯦꯅꯦ꯫" ꯁꯥꯎꯔꯞ ꯆꯩꯈꯤ ꯃꯥꯜꯂꯦ ꯃꯄꯥꯅ꯫ "ꯉꯁꯤ ꯅꯨꯃꯤꯠꯇ ꯇꯥꯝꯅꯥ ꯊꯤꯕ ꯐꯪꯗ꯭ꯔꯗꯤ ꯑꯩ ꯇꯨꯃꯤꯟꯅ ꯆꯦꯜꯂꯛꯀꯅꯤ꯫" ꯄꯥꯟꯗꯝꯗꯣ ꯃꯃꯥꯡꯗꯁꯨ ꯇꯥꯝꯅꯥꯒꯤ ꯄꯥꯎꯗ ꯁꯖꯥꯏ ꯐꯪꯈ꯭ꯔꯕ ꯃꯆꯥꯁꯦ ꯑꯃꯨꯛ ꯍꯟꯅ ꯁꯖꯥꯏ ꯐꯪꯈꯤꯗ꯭ꯔꯥ ꯄꯥꯈꯠꯆꯈꯤ꯫ ꯃꯔꯝꯁꯤꯅ ꯃꯆꯥ ꯂꯝꯍꯦꯟꯕꯁꯤꯅ ꯑꯔꯥꯟꯕ ꯈꯣꯡꯊꯥꯡ ꯑꯃ ꯊꯥꯡꯖꯤꯟꯈꯤꯗꯅꯕ ꯊꯦꯝꯖꯤꯜꯂꯛꯈꯤ꯫ "ꯃꯥꯕꯨ ꯐꯪꯅꯕ ꯊꯤꯒꯅꯤ꯫ ꯅꯪ ꯁꯦꯔꯥꯟ ꯇꯨꯔꯥꯟ ꯇꯧꯒꯅꯨ꯫ ꯑꯣꯐꯤꯁꯥꯔ ꯑꯃ ꯑꯣꯏꯔꯕꯅꯤ꯫ ꯑꯣꯐꯤꯁꯥꯔ ꯑꯃꯅ ꯋꯥꯔꯛ ꯑꯦꯇꯤꯀꯦꯠ ꯉꯥꯛꯇ꯭ꯔꯕꯗꯤ ꯖꯦꯜ ꯌꯧꯕ ꯌꯥꯔꯤꯕꯅꯤ꯫ ꯅꯪ ꯋꯥꯊꯤ ꯉꯥꯡꯒꯅꯨ꯫ ꯄꯥꯕꯨꯡꯅ ꯐꯪꯅꯕ ꯊꯤꯒꯅꯤ꯫ ꯁꯦꯔꯥꯟ ꯇꯨꯔꯥꯟ ꯇꯧꯔꯝꯂꯗꯤ ꯑꯩꯅ ꯅꯪꯕꯨ ꯏꯆꯥꯅꯤ ꯍꯥꯏꯔꯣꯏ꯫" ꯍꯥꯏꯅ ꯍꯥꯏꯅ ꯅꯨꯃꯤꯠꯇꯨꯗ ꯑꯀꯟꯕ ꯁꯦꯀ꯭ꯌꯨꯔꯤꯇꯤ ꯀꯌꯥ ꯊꯥꯖꯤꯜꯂꯒ ꯂꯦꯞꯄ ꯂꯩꯇꯅ ꯊꯤꯕ ꯍꯨꯝꯕ ꯇꯧꯍꯟꯈꯤ꯫ ꯃꯐꯝꯗꯨꯒꯤ PS Imphal ꯏꯁꯀꯤ ꯇꯤꯝ ꯑꯃꯒ ꯈꯨꯠꯁꯝꯃꯤꯟꯅꯔꯒ ꯊꯤꯕ ꯍꯨꯝꯕ ꯆꯠꯊꯈꯤꯕꯅ ꯇꯥꯝꯅꯥꯕꯨ ꯀꯟꯕ ꯉꯝꯈꯤꯕꯅꯤ꯫ ꯃꯆꯥꯒꯤ ꯅꯤꯡꯉꯥꯏꯃꯛꯅꯤꯁꯨ ꯍꯥꯏꯕ ꯌꯥꯔꯣꯏ꯫ ꯂꯩꯕꯥꯛ ꯑꯁꯤꯒꯤ ꯑꯣꯐꯤꯁꯥꯔ ꯑꯃꯅ ꯃꯥꯡꯈ꯭ꯔꯕꯗꯤ ꯗꯤꯄꯥꯔꯠꯃꯦꯟ ꯑꯃꯒꯤ ꯂꯧꯐꯝ ꯊꯣꯛꯄ ꯗꯥꯏꯇ ꯂꯧꯈꯤꯕꯅꯤ ꯄꯥꯟꯗꯝ ꯃꯥꯅꯁꯨ꯫ ꯇꯝꯂꯛꯄ ꯂꯤꯔꯛꯄ ꯋꯥꯔꯤꯅ ꯍꯦꯟꯅ ꯍꯦꯟꯅ ꯀꯞꯍꯟꯕꯤꯔꯦ꯫ ꯍꯟꯖꯤꯟ ꯍꯟꯖꯤꯟ ꯅꯨꯃꯤꯠꯇꯨꯗ ꯄꯦꯟꯖꯅ ꯄꯨꯛꯅꯤꯡ ꯅꯨꯡꯁꯤꯅ ꯃꯌꯥꯝꯒꯤ ꯃꯐꯝꯗ ꯊꯥꯒꯠ ꯋꯥꯍꯩ ꯀꯌꯥ ꯃꯁꯤꯡ ꯊꯤꯉꯝꯗꯅ ꯍꯥꯏꯈꯤꯕ ꯃꯔꯛꯇ ꯃꯔꯨꯑꯣꯏꯕ ꯃꯤꯁꯛ ꯑꯃꯗ ꯊꯥꯒꯠ ꯋꯥꯍꯩ ꯍꯥꯏꯕ ꯆꯤꯊꯗꯨꯅ ꯂꯩꯔꯝꯂꯦ꯫ SPꯗꯨꯅ ꯍꯥꯏꯈꯤꯕ ꯋꯥꯍꯩ ꯇꯥꯝꯅꯥꯒꯤ ꯅꯥꯀꯣꯡꯅ ꯄꯦꯟꯖꯅ ꯇꯥꯈꯤꯕꯅꯤ꯫ "ꯇꯥꯝꯅꯥ, you must thank our DGP. ꯁꯥꯔꯅ ꯅꯨꯃꯤꯠ ꯂꯩꯔꯤꯉꯩ ꯅꯪꯕꯨ ꯔꯦꯁꯀ꯭ꯌꯨ ꯍꯦꯛ ꯇꯧꯕ ꯉꯝꯗ꯭ꯔꯗꯤ, ꯀꯅꯥꯝꯇ ꯃꯐꯝꯁꯤꯗꯒꯤ ꯂꯦꯡꯕ ꯌꯥꯔꯣꯏ ꯍꯥꯏꯅ ꯑꯀꯟꯕ ꯌꯥꯊꯪ ꯇꯧꯊꯣꯔꯛꯄꯅꯤ꯫" ꯋꯥꯍꯩ ꯑꯗꯣ ꯂꯝꯍꯦꯟꯕ ꯃꯆꯥꯒꯤ ꯅꯤꯡꯉꯥꯏꯔꯥ, ꯅꯠꯇ꯭ꯔꯒ ꯊꯥꯒꯩꯁꯤꯡꯅ ꯃꯊꯧꯗ ꯍꯤꯛꯇꯣꯛꯈꯤꯗꯕꯒꯤꯔꯥ? ꯃꯇꯝꯗꯨꯗ DCP ꯃꯊꯧ ꯃꯁꯛ ꯈꯪꯕ ꯑꯣꯐꯤꯁꯔꯅꯤ ꯍꯥꯏꯅ ꯄꯦꯟꯖꯈꯤꯕ, ꯍꯧꯖꯤꯛꯇꯤ ꯂꯝꯍꯦꯟꯕ ꯑꯃꯒꯤ ꯅꯤꯡꯉꯥꯏꯔꯥ ꯍꯥꯏꯕꯒꯤ ꯆꯤꯡꯅꯕ ꯑꯃꯁꯨ ꯄꯣꯛꯈ꯭ꯔꯦ꯫ ꯐꯤꯔꯦꯞꯄꯒꯤ ꯃꯐꯝꯗ ꯋꯥꯔꯤ ꯑꯗꯨ ꯂꯦꯞꯂꯣ ꯍꯥꯏꯅ ꯍꯥꯏꯕꯁꯨ ꯉꯝꯗ꯭ꯔꯦ꯫ ꯃꯈꯥ ꯇꯥꯅ ꯇꯥꯅꯕ ꯄꯥꯡꯒꯜꯁꯨ ꯌꯥꯎꯁꯤꯜꯂꯛꯇ꯭ꯔꯦ꯫ ꯐꯤꯔꯦꯞꯄ ꯈꯣꯟꯖꯦꯜꯗꯣ ꯁꯨꯝ ꯁꯨꯝ ꯅꯧꯊꯔꯛꯇꯨꯅ, "ꯅꯪ ꯔꯦꯁꯀ꯭ꯌꯨ ꯇꯧꯕ ꯉꯝꯂꯦ ꯍꯥꯏꯅ ꯄꯥꯎ ꯇꯥꯔꯕꯁꯨ ꯑꯩ ꯄꯣꯊꯥꯕ ꯌꯥꯈꯤꯗꯦ꯫ ꯅꯪꯕꯨ ꯉꯥꯛ ꯁꯦꯟꯗꯨꯅ ꯂꯩꯅꯤꯡꯈꯤ꯫ ꯅꯪꯅ ꯋꯥꯈꯜ ꯁꯣꯟꯊꯈꯤꯗ꯭ꯔꯥ? ꯅꯪ ꯅꯥꯏꯇꯣꯝ ꯇꯥꯔꯝꯒꯗ꯭ꯔꯥ? ꯋꯥꯈꯜꯗ ꯑꯀꯤꯕꯅ ꯄꯤꯛ ꯊꯜꯂꯝꯒꯗ꯭ꯔꯥ ꯀꯌꯥ ꯑꯁꯤꯅ ꯑꯩ ꯄꯣꯊꯥꯗꯦ ꯇꯥꯝꯅꯥ꯫ ꯑꯩ ꯄꯣꯊꯥꯈꯤꯗꯦ꯫ ꯅꯉꯣꯟꯗ ꯌꯦꯛꯅꯔꯤꯕ ꯃꯤꯁꯛ ꯊꯤꯕ ꯉꯝꯗꯕꯅ ꯑꯩ ꯆꯥꯔꯝ ꯊꯛꯂꯝ ꯈꯪꯈꯤꯗꯦ, ꯄꯣꯊꯥꯕꯁꯨ ꯌꯥꯈꯤꯗꯦ꯫ ꯑꯅꯤꯔꯛꯁꯨꯕ ꯑꯣꯏꯅ ꯏꯊꯛ ꯊꯥꯡꯕ ꯑꯣꯐꯤꯁꯔꯅ ꯄꯤꯕ ꯗ꯭ꯌꯨꯇꯤꯗ ꯌꯨ ꯊꯛꯆꯤꯜꯂꯒ ꯆꯠꯄ, ꯂꯤꯞ ꯂꯧꯗꯅ ꯗ꯭ꯌꯨꯇꯤ ꯂꯦꯞꯄ, ꯌꯨ ꯉꯥꯎꯁꯤꯟꯅꯔꯒ ꯑꯣꯐꯤꯁꯔꯗ ꯈꯨꯠ ꯊꯥꯔꯨꯕ ꯑꯁꯤꯗꯒꯤ ꯑꯩꯕꯨ ꯒ꯭ꯔꯣꯁ ꯏꯟꯗꯤꯁꯤꯄ꯭ꯂꯤꯟ ꯑꯦꯟ ꯃꯤꯁꯀꯟꯗꯛꯀꯤ ꯏꯔꯥꯜꯗ ꯑꯩꯒꯤ ꯏꯊꯛꯇ ꯀꯝꯄ꯭ꯂꯦꯟ ꯂꯥꯛꯍꯟꯈꯤ꯫ ꯏꯟꯀ꯭ꯋꯥꯏꯔꯤ ꯑꯣꯐꯤꯁꯔꯅ ꯏꯟꯚꯦꯁꯇꯤꯒꯦꯁꯟ ꯇꯧꯔꯕ ꯃꯇꯨꯡꯗ ꯗꯤꯔꯦꯛꯇꯔ ꯖꯦꯅꯦꯔꯦꯜꯅ ꯑꯩꯕꯨ ꯊꯕꯛꯇꯒꯤ ꯗꯤꯁꯃꯤꯁꯜ ꯇꯧꯔꯛꯈꯤꯕꯅꯤ꯫" ꯁꯣꯔ ꯇꯞꯅ ꯍꯣꯟꯊꯔꯛꯂꯒ ꯅꯨꯡꯁꯤꯅ ꯍꯥꯏꯔꯛꯈꯤ, "ꯇꯥꯝꯅꯥ, ꯅꯪꯗꯤ ꯑꯩꯒꯤ ꯃꯥꯂꯦꯝꯅꯤ꯫ ꯅꯪꯕꯨ ꯇꯦꯛꯇ ꯀꯥꯏꯗꯅ ꯉꯥꯛ ꯁꯦꯟꯗ꯭ꯔꯕꯗꯤ ꯇꯥꯝꯅꯥ ꯍꯥꯏꯕ ꯃꯥꯂꯦꯝ ꯑꯁꯤꯗ ꯍꯤꯡꯂꯤꯕ ꯑꯁꯣꯟꯕ ꯖꯤꯕ ꯑꯩꯕꯨ ꯅꯪꯅ ꯃꯥꯡꯈꯤꯕꯗ ꯌꯥꯎꯈꯤꯕ ꯇꯥꯕꯅꯤ꯫ That's why I choose my work. You are my work." ꯍꯥꯏꯗꯨꯅ ꯐꯤꯔꯦꯞꯄ ꯂꯤꯛꯅ ꯃꯄꯤ ꯗ꯭ꯔꯣꯞ ꯑꯃ ꯇꯥꯝꯅꯥꯗ ꯌꯦꯡꯅ ꯌꯦꯡꯅ ꯌꯦꯠ ꯊꯪꯕ ꯃꯤꯠꯂꯨꯗꯒꯤ ꯐꯠ ꯅꯥꯟꯊꯈ꯭ꯔꯦ꯫ ꯇꯥꯝꯅꯥꯁꯨ ꯍꯟꯗꯛꯃꯨꯛꯇꯤ ꯃꯈꯨꯠ ꯑꯅꯤꯃꯛꯅ ꯐꯤꯔꯦꯞꯄꯒꯤ ꯁꯦꯒꯥꯗ ꯍꯨꯞꯆꯤꯜꯂꯛꯈ꯭ꯔꯦ꯫ ꯆꯦꯠꯅ ꯀꯣꯟꯁꯤꯟꯈꯤ ꯃꯥꯜꯂꯤ꯫ ꯇꯅꯤꯛꯄ ꯏꯍꯨꯜ ꯃꯊꯥꯅꯨꯡꯗ ꯂꯩꯖꯔꯒ ꯈꯥꯡꯖꯈꯤ꯫ "ꯌꯥꯔꯦ, ꯂꯦꯞꯄꯨ꯫ ꯃꯈꯥ ꯇꯥꯕ ꯋꯥꯔꯤ ꯂꯤꯔꯅꯨ꯫ ꯑꯩ ꯇꯥꯕ ꯉꯝꯗ꯭ꯔꯦ꯫ ꯑꯩ ꯇꯥꯕꯁꯨ ꯄꯥꯝꯗ꯭ꯔꯦ꯫ ꯂꯦꯞꯄꯨ ꯐꯤꯔꯦꯞꯄ, ꯂꯦꯞꯄꯨ꯫" ꯍꯥꯏꯐꯝ ꯇꯧꯐꯝ ꯈꯪꯗ꯭ꯔꯕ, ꯐꯣꯡꯗꯣꯛꯄꯗ ꯍꯩꯔꯛꯇ꯭ꯔꯕ ꯊꯃꯣꯏꯒꯤ ꯇꯅꯤꯛꯄ ꯃꯤꯍꯨꯜꯅ ꯐꯤꯔꯦꯞꯄꯒꯤ ꯍꯛꯆꯥꯡ ꯐꯥꯎꯅ ꯌꯩꯔꯛꯈꯤꯕ ꯃꯤꯀꯨꯞꯇ ꯊꯦꯝꯖꯤꯟꯐꯝꯁꯨ ꯈꯪꯈꯤꯗ꯭ꯔꯦ꯫ ꯃꯇꯤꯟ ꯀꯨꯠ ꯌꯣꯠꯊꯩ, ꯃꯃꯤꯠꯇꯒꯤ ꯃꯄꯤ ꯇꯥꯅ ꯇꯥꯝꯅꯥꯕꯨ ꯅꯨꯡꯁꯤꯅ ꯆꯦꯠꯅ ꯀꯣꯟꯁꯤꯟ ꯊꯦꯝꯖꯤꯜꯂꯛꯂꯦ꯫ ꯂꯝꯍꯦꯟꯕ ꯃꯆꯤꯟ ꯌꯥꯡꯕ ꯃꯤꯁꯛꯁꯤ ꯆꯤꯝꯕꯥꯜꯗꯒꯤ ꯋꯥꯍꯩ ꯑꯃꯠꯇ ꯊꯣꯔꯛꯄ ꯉꯝꯈꯤꯗ꯭ꯔ ꯃꯥꯜꯂꯦ꯫ ꯋꯥꯔꯤ ꯃꯈꯥ ꯇꯥꯅ ꯈꯪꯍꯟꯕꯁꯨ ꯉꯝꯈꯤꯗ꯭ꯔꯦ꯫ ꯃꯁꯥꯒꯤ ꯃꯍꯩ ꯂꯧꯁꯤꯡ, ꯀꯦꯔꯤꯌꯔ ꯃꯥꯡꯍꯜꯂꯤ ꯍꯥꯏꯅ ꯃꯄꯥꯅ ꯌꯨꯝꯗꯒꯤ ꯌꯥꯅꯤꯡꯗꯅ ꯇꯥꯟꯊꯣꯔꯛꯈꯤꯕꯒꯤ ꯋꯥꯔꯤꯁꯨ ꯂꯩꯔꯤꯕꯅꯤ꯫ ꯑꯗꯨꯕꯨ ꯂꯤꯈꯤꯗ꯭ꯔꯦ, ꯂꯦꯞꯈ꯭ꯔꯦ ꯄꯨꯝꯅꯃꯛ꯫ ꯇꯥꯝꯅꯥꯅ ꯇꯥꯕꯁꯨ ꯉꯝꯂꯔꯣꯏ꯫ ꯐꯤꯔꯦꯞꯄꯒꯤ ꯃꯊꯥꯅꯨꯡ ꯑꯁꯤꯗ ꯂꯩꯅ ꯂꯩꯅ ꯇꯥꯝꯅꯥꯁꯨ ꯄꯦꯟꯖꯗꯅ ꯍꯥꯏꯔꯛꯏ, "ꯅꯁꯥꯒꯤ ꯐ꯭ꯌꯨꯆꯔ ꯄꯨꯝꯅꯃꯛ ꯃꯥꯡ ꯇꯥꯛꯍꯜꯂꯝꯂꯒ ꯏꯅꯥꯛꯇ ꯂꯦꯞꯄꯔꯒ ꯀꯩꯅꯣ ꯑꯩꯅ ꯅꯉꯣꯟꯗ ꯎꯠꯇꯣꯏꯁꯦ? ꯐꯤꯔꯦꯞꯄ, ꯑꯩ ꯅꯉꯣꯟꯗ ꯀꯩ ꯋꯥ ꯍꯥꯏꯌꯨꯒꯦ? ꯊꯤꯅ ꯆꯩꯕꯁꯨ ꯉꯝꯗ꯭ꯔꯦ, ꯊꯃꯣꯏꯅꯁꯨ ꯄꯦꯜꯂꯨ ꯌꯥꯗ꯭ꯔꯦ꯫ ꯏꯁꯥ ꯏꯇꯣꯝꯇ ꯄ꯭ꯔꯣꯛ ꯄ꯭ꯔꯣꯛ ꯆꯥꯛꯄꯁꯤ ꯅꯠꯇꯅ ꯑꯩ ꯀꯩꯝꯇꯁꯨ ꯍꯥꯏꯕ ꯍꯩꯇ꯭ꯔꯦ꯫" ꯍꯥꯏꯔꯒ ꯍꯦꯟꯅ ꯆꯦꯠꯅ ꯈꯥꯡꯐꯝ ꯈꯪꯗ ꯐꯤꯔꯦꯞꯄꯒꯤ ꯅꯪꯒꯟꯒꯤ ꯐꯨꯔꯤꯠꯇ ꯄꯥꯏꯁꯤꯜꯂꯛꯏ꯫ ꯐꯤꯔꯦꯞꯄꯁꯨ ꯁꯣꯔ ꯐꯨꯏꯅ ꯍꯣꯜꯂꯒ ꯊꯃꯣꯏ ꯆꯩꯅꯥ ꯈꯥꯡꯒꯠꯂꯤ꯫ ꯃꯄꯤ ꯑꯃꯁꯨ ꯅꯥꯟꯊꯔꯛꯂꯦ꯫ ꯌꯨꯝꯌꯥꯏꯗ ꯃꯆꯤ ꯃꯆꯤ ꯎꯪꯅꯩ꯫ ꯅꯤꯉꯣꯜ ꯑꯃꯨꯕꯤ ꯃꯅꯤꯁꯪꯁꯨ ꯐꯝꯂꯤ꯫ ꯁꯥꯒꯩꯒꯤ ꯄꯤꯕꯥꯒꯤ ꯃꯆꯤꯟ ꯃꯅꯥꯎ ꯊꯣꯛꯄ ꯃꯌꯥꯝꯕ ꯑꯃꯁꯨ ꯃꯥꯒꯤ ꯅꯨꯄꯤꯒ ꯂꯥꯛꯇꯨꯅ ꯂꯩꯔꯤ꯫ ꯇꯥꯝꯅꯥꯍꯣꯏ ꯌꯧꯔꯛꯄ ꯉꯥꯏꯃꯤꯟꯅꯩ꯫ ꯇꯥꯟꯖꯥꯗꯨꯗ ꯃꯄꯥꯟꯂꯣꯝꯗ ꯒꯥꯔꯤ ꯈꯥꯝꯕꯒꯤ ꯃꯈꯣꯜꯁꯨ ꯇꯥꯔꯛꯂꯦ꯫ ꯍꯥꯊꯨ ꯍꯥꯊꯨ ꯍꯧꯒꯠꯅꯩ, ꯌꯧꯔꯛꯂꯕ꯭ꯔꯥ ꯈꯟꯅ꯫ ꯃꯥꯡꯒꯣꯜ ꯊꯣꯛꯂꯛꯄꯗꯗꯤ ꯀꯥꯔꯗꯒꯤ ꯀꯨꯝꯊꯔꯛꯂꯤꯕ ꯃꯤꯑꯣꯏꯁꯤꯡ ꯎꯔꯛꯄꯗ ꯇꯤꯉꯛ ꯇꯤꯉꯛ ꯌꯦꯡꯂꯦ꯫ ꯄꯥꯟꯗꯝ ꯑꯥꯁꯔꯥ ꯃꯇꯩ ꯃꯅꯥꯎꯅꯤ꯫ ꯃꯅꯤꯁꯪꯒ ꯄꯤꯕꯥꯒꯒꯤ ꯃꯌꯥꯝꯕ ꯊꯣꯛꯄꯗꯨꯒꯗꯤ ꯄꯥꯟꯗꯝ ꯃꯁꯛ ꯃꯨꯟꯅ ꯈꯪꯂꯦ꯫ ꯇꯍꯥ ꯇꯍꯥ ꯄꯤꯕꯥꯒꯤ ꯃꯌꯥꯝꯕꯅ, "ꯑꯦ ꯁꯥꯔ, ꯂꯦꯡꯈꯠꯄꯤꯔꯛꯑꯣ꯫" ꯑꯥꯆꯔꯥꯁꯨ ꯄꯥꯟꯗꯝꯁꯨ ꯃꯥꯡꯒꯣꯜꯂꯣꯝꯗ ꯀꯥꯈꯠꯂꯛꯏ꯫ ꯃꯅꯨꯡꯗ ꯂꯝꯖꯤꯡꯂꯛꯇꯨꯅ ꯌꯨꯝꯌꯥꯏꯗ ꯄꯨꯂꯞꯅ ꯐꯝꯃꯤꯟꯅꯔꯦ꯫ ꯄꯤꯕꯥꯒꯤ ꯃꯌꯥꯝꯕꯅ ꯃꯥꯒꯤ ꯅꯨꯄꯤꯗ, "ꯁꯥꯔ ꯍꯣꯏꯒꯤ ꯊꯛꯅꯕ ꯁꯦꯝꯂꯨꯆꯣ꯫" ꯑꯥꯆꯔꯥꯅ, "ꯌꯥꯔꯅꯤ, ꯌꯥꯔꯅꯤ, ꯁꯦꯝꯂꯨꯔꯅꯨ꯫ ꯑꯩꯈꯣꯏꯁꯨ ꯁꯣꯝꯗ ꯏꯆꯥꯁꯤꯡꯗꯣ ꯄꯨꯟꯅ ꯍꯜꯂꯛꯄ ꯉꯥꯏꯃꯤꯟꯅꯔꯁꯦꯅ ꯂꯥꯛꯄꯅꯤ꯫" ꯃꯈꯥꯃꯨꯛ ꯇꯥꯅ, "ꯑꯣꯟꯊꯣꯛꯄ ꯂꯥꯏꯕꯛ ꯍꯥꯏꯗꯨꯅꯤ ꯇꯧꯔꯤꯁꯦ꯫ ꯐꯔꯦ, ꯑꯁꯣꯏ ꯑꯉꯥꯝ ꯑꯃꯠꯇ ꯌꯥꯎꯅꯗꯕꯁꯦ꯫ ꯑꯉꯥꯡꯗꯤ ꯆꯥꯛꯀ ꯄꯤꯖꯕꯤꯔꯕꯣ? ꯅꯣꯏ ꯃꯌꯥꯝꯁꯨ ꯆꯥꯛ ꯏꯁꯤꯡꯅ ꯀꯃꯥꯏꯅ ꯇꯧꯔꯕ?" "ꯇꯥꯝꯅꯥ ꯂꯥꯛꯑꯒ ꯄꯨꯟꯅ ꯆꯥꯔꯒꯦꯅ ꯆꯥꯗ꯭ꯔꯤ ꯃꯦꯗꯥꯝ," ꯑꯃꯨꯕꯤꯅ ꯈꯨꯝꯃꯛꯄꯅꯤ꯫ ꯑꯥꯆꯔꯥ ꯅꯨꯡꯁꯥ ꯊꯤꯅ, "ꯆꯥꯛꯈꯣꯝ ꯑꯃꯃꯝ ꯆꯥꯁꯤꯟꯅꯔꯗꯤ ꯐꯗꯧꯅꯤꯅꯦ꯫ ꯃꯔꯤ ꯃꯈꯣꯡ ꯑꯃꯠꯇ ꯈꯪꯗꯕꯁꯨ ꯅꯠꯇꯦ꯫" ꯄꯤꯕꯥꯒꯤ ꯃꯇꯩꯃ ꯊꯣꯛꯄꯗꯨꯅ, "ꯑꯩꯅꯁꯨ ꯍꯥꯏꯔꯝꯂꯤꯅꯤ, ꯑꯩꯈꯣꯏꯁꯨ ꯂꯩꯔꯤ, ꯈꯔ ꯈꯔ ꯆꯥꯊꯣꯛꯅꯔꯣꯅ꯫" ꯃꯅꯤꯁꯪꯅ, "ꯂꯥꯝꯗ꯭ꯔꯤ ꯍꯥꯏꯗꯅ ꯇꯧꯕꯅꯤꯗ ꯃꯦꯗꯥꯝ꯫" ꯄꯤꯕꯥꯁꯨ ꯃꯌꯥꯝꯕ ꯊꯣꯛꯄꯗꯣ ꯌꯨꯝꯗ ꯂꯩꯈꯤ ꯈꯪꯕꯅ ꯐꯣꯟ ꯇꯧꯔꯛꯏ꯫ ꯉꯥꯛ ꯂꯩꯇ ꯉꯁꯤꯒꯤꯁꯨ ꯇꯧꯔꯛꯂꯤꯕꯅꯤ꯫ "ꯇꯥꯆꯧ, ꯑꯁꯣꯝ ꯀꯥꯡꯕꯨꯗꯨꯕꯨ ꯐꯣꯟ ꯑꯝꯇ ꯄꯥꯏꯗꯦ, ꯄꯥꯎꯒ ꯐꯥꯎꯅꯔꯝꯕ꯭ꯔꯥ? ꯀꯥꯏ ꯌꯧꯔꯛꯏ ꯍꯥꯏꯔꯒꯦ?" ꯃꯌꯥꯝꯕꯗꯨꯅ ꯄꯥꯈꯠꯇꯅꯕ ꯃꯑꯣꯡꯗ ꯇꯞꯊꯅ ꯈꯨꯝꯃꯤ꯫ "ꯌꯧꯔꯛꯇ꯭ꯔꯤ, ꯌꯧꯔꯛꯇ꯭ꯔꯤ꯫ ꯗꯤꯁꯇ꯭ꯔꯤꯛ ꯍꯣꯁꯄꯤꯇꯥꯜꯗ ꯆꯪꯉꯛꯀꯅꯤ ꯍꯥꯏꯕꯅꯤ, ꯑꯗꯨꯏꯁꯨ ꯊꯦꯡꯕꯅꯤ꯫ ꯁꯥꯔ ꯄꯥꯟꯗꯝꯒ ꯃꯦꯗꯥꯝ ꯍꯣꯏꯒꯁꯨ ꯂꯦꯡꯉꯛꯏꯌꯦ, ꯁꯤꯗ ꯑꯉꯥꯡꯁꯤꯡ ꯄꯨꯟꯅ ꯉꯥꯏꯅꯕ꯫" ꯄꯤꯕꯥꯁꯨ ꯋꯥ ꯍꯥꯏꯐꯝ ꯈꯪꯗꯦ꯫ ꯄꯥꯟꯗꯝꯗ ꯊꯥꯒꯠꯄꯁꯨ ꯐꯣꯡꯗꯣꯛꯅꯤꯡꯏ, ꯄꯦꯟꯖꯕꯁꯨ ꯐꯥꯎꯈꯤ꯫ ꯏꯀꯣꯏꯁꯨ ꯀꯣꯏꯖꯩ ꯇꯧꯗꯨꯅ ꯂꯩꯔꯤꯉꯩ ꯑꯥꯆꯔꯥꯅ, "ꯏꯕꯨꯡꯉꯣ, ꯏꯅꯦ ꯐꯣꯟ ꯑꯝꯇ ꯄꯥꯏꯍꯧꯒꯦ," ꯍꯥꯏꯅ ꯍꯥꯏꯅ ꯐꯣꯟꯗꯨ ꯂꯧꯈ꯭ꯔꯦ꯫ ꯂꯥꯎꯗ ꯁ꯭ꯄꯤꯀꯔ ꯊꯥꯅ ꯊꯥꯅ ꯄꯤꯕꯥꯗ ꯋꯥꯔꯤ ꯁꯥꯏ꯫ "ꯏꯕꯨꯡꯉꯣ ꯄꯤꯕꯥ, ꯑꯩ ꯐꯤꯔꯦꯞꯄꯒꯤ ꯏꯃꯥꯅꯤ꯫ ꯅꯪꯁꯨ ꯅꯣꯏꯒꯤ ꯏꯕꯦꯝꯃꯁꯨ ꯂꯣꯏꯅ ꯏꯅꯦꯅ ꯁꯛ ꯈꯪꯉꯤ꯫ ꯅꯣꯡꯃꯇ ꯅꯛꯅ ꯐꯝꯃꯤꯟꯅꯔꯒ ꯋꯥꯔꯤ ꯋꯥꯇꯥꯏ ꯇꯧꯔꯨꯗꯕꯅ ꯅꯣꯏꯅꯁꯨ ꯏꯀꯣꯏ ꯀꯣꯏꯔꯝꯃꯅꯤꯗꯣ꯫ ꯅꯍꯥ ꯉꯥꯛꯇꯅꯤꯅ ꯅꯪꯁꯨ ꯏꯕꯦꯝꯃꯁꯨ ꯂꯣꯏꯅ ꯄꯥꯈꯠꯂꯝꯂꯅꯤ ꯍꯥꯏꯗꯅ ꯏꯅꯦꯅ ꯐꯣꯟ ꯄꯥꯏꯔꯛꯄꯅꯤ꯫ ꯁꯣꯝꯒꯤꯗꯤ ꯋꯥꯔꯨꯔꯅꯨ, ꯁꯥꯒꯩ ꯅꯥꯇꯩ, ꯂꯩꯀꯥꯏ ꯃꯔꯤ ꯃꯇꯥ ꯌꯥꯝꯅ ꯂꯩꯔꯤ꯫" "ꯈꯪꯗ꯭ꯔꯦ ꯏꯅꯦ, ꯊꯥꯖꯔꯨꯗꯕ ꯉꯥꯛꯇ ꯊꯣꯛꯂꯛꯄꯁꯤꯗ ꯑꯩꯈꯣꯏꯁꯨ ꯇꯧꯐꯝ ꯈꯪꯗ ꯂꯩꯔꯝꯕꯅꯤ꯫ ꯑꯉꯥꯡ ꯉꯥꯛꯇ ꯊꯥꯗꯣꯛꯂꯝꯂꯒ ꯁꯤꯗ ꯂꯩꯔꯨꯕꯁꯦ ꯌꯥꯝꯅ ꯁꯣꯏꯔꯕ꯭ꯔꯥ ꯈꯜꯂꯦ꯫ ꯊꯕꯛꯇꯒꯤ ꯄꯣꯊꯥꯔꯒ ꯃꯅꯤꯄꯨꯔꯗ ꯊꯨꯅ ꯊꯣꯛꯂꯛꯑꯁꯤꯔ ꯈꯟꯅꯔꯤ꯫" ꯄꯥꯟꯗꯝꯅ ꯐꯠ ꯈꯥꯝꯖꯤꯜꯂꯛꯏ꯫ "ꯌꯥꯗꯦ, ꯌꯥꯗꯦ꯫ ꯊꯕꯛ ꯃꯥꯡꯍꯟꯕ ꯍꯧꯅꯗꯦ꯫ ꯃꯤꯅ ꯇꯧꯒꯦ ꯐꯪꯅꯗꯕ ꯊꯕꯛ ꯑꯃ ꯇꯧꯔꯒ ꯊꯥꯗꯣꯛꯄ ꯍꯧꯅꯗꯦ꯫ ꯍꯧꯈꯤꯕꯅ ꯍꯧꯈ꯭ꯔꯦ꯫ ꯐꯠꯇꯕ ꯄꯨꯂꯤꯁꯅ ꯐꯥꯈ꯭ꯔꯦ꯫ ꯂꯣꯏꯔꯦ ꯁꯤꯗ꯫" ꯑꯥꯆꯔꯥꯅ ꯑꯃꯨꯛ, "ꯁꯨꯇꯤꯅ ꯀꯔꯝ ꯀꯥꯟꯗ ꯊꯣꯛꯂꯛꯇꯣꯏꯅꯣ ꯅꯣꯏꯕꯣ?" "ꯅꯕꯦꯝꯕꯔꯗ ꯊꯣꯛꯂꯛꯀꯗꯕꯅꯤ ꯏꯅꯦ꯫" "ꯏꯅꯦꯁꯨ ꯋꯥ ꯑꯝꯇ ꯍꯧꯗꯣꯛꯀꯦ꯫ ꯃꯇꯥꯡꯕꯨꯗꯤ ꯈꯔ ꯆꯥꯕ ꯋꯥꯠꯂꯦ꯫ ꯍꯧꯗꯣꯛꯇꯕꯁꯨ ꯌꯥꯗꯕꯅꯤ꯫ ꯏꯕꯦꯝꯃ ꯅꯕꯥꯅꯤꯅ ꯊꯣꯔꯛꯄꯒꯅꯦ, ꯑꯉꯥꯡꯁꯤꯡꯒꯤ ꯋꯥ ꯑꯃ ꯈꯟꯅꯔꯁꯤ꯫ ꯅꯣꯏꯒꯤꯁꯨ ꯋꯥ ꯇꯥꯟꯅꯅꯤꯡꯕ, ꯁꯥꯒꯩ ꯅꯥꯇꯩꯁꯤꯡꯒ ꯇꯥꯟꯅꯔꯒ, "ꯁꯤ ꯑꯣꯏꯔꯗꯤ ꯅꯣꯏꯅꯁꯨ ꯃꯤꯔꯝꯗꯨꯗ ꯊꯕꯛ ꯇꯧꯔꯤꯅꯤ ꯍꯥꯏꯗꯅ ꯂꯩꯔꯤꯗꯣ, ꯏꯆꯥ ꯏꯅꯥꯎ ꯌꯨꯝꯗ ꯂꯩꯍꯧꯏ, ꯀꯅꯥꯅ ꯌꯦꯡꯁꯤꯜꯂꯝꯒꯅꯤ ꯍꯥꯏꯕꯒꯤ ꯑꯋꯥꯕꯗꯨꯁꯨ ꯂꯩꯔꯔꯣꯏ꯫ ꯌꯦꯡꯁꯤꯟꯕꯒꯤꯗꯤ ꯏꯃꯨꯡ ꯑꯃꯠꯇ ꯑꯣꯏꯗ꯭ꯔꯁꯨ ꯌꯦꯡꯁꯤꯟꯕ ꯌꯥꯏ꯫ ꯍꯧꯖꯤꯛꯁꯨ ꯃꯉꯥꯏ ꯅꯪꯒꯤ ꯁꯥꯒꯩ ꯅꯆꯤꯟ ꯅꯅꯥꯎ ꯅꯨꯡꯁꯥ ꯊꯤꯗꯨꯅ ꯆꯦꯜꯂꯛꯅꯔꯤꯕꯁꯤꯅꯤ꯫ ꯑꯗꯨꯕꯨꯅꯦ, ꯅꯛꯅ ꯌꯦꯡꯁꯤꯟꯕꯒ ꯂꯥꯞꯅ ꯌꯦꯡꯁꯤꯟꯕꯒꯁꯤꯁꯨ ꯈꯔꯗꯤ ꯈꯦꯠꯅꯕꯅꯤ꯫" ꯄꯤꯕꯥꯅ ꯇꯞꯅ, "ꯍꯣꯏꯅꯦ, ꯑꯩꯈꯣꯏꯅꯁꯨ ꯑꯉꯥꯡꯁꯤꯡꯗ ꯍꯧꯗꯣꯛꯂꯁꯤꯔꯥ ꯍꯥꯏꯅ ꯈꯟꯅꯔꯝꯃꯕꯅꯤ, ꯃꯁꯥ ꯃꯁꯥꯅꯁꯨ ꯌꯥꯅꯔꯕꯅꯤꯅ꯫" ꯑꯥꯆꯔꯥꯅ ꯁꯝꯖꯤꯜꯂꯛꯏ, "ꯍꯣ, ꯐꯔꯦ ꯐꯔꯦ, ꯅꯣꯏꯁꯨ ꯒ꯭ꯌꯥꯟ ꯇꯥꯅ ꯂꯩꯔꯣ꯫ ꯑꯩꯈꯣꯏꯁꯨꯅꯦ ꯁꯤꯗ ꯄꯨꯂꯞꯅ ꯑꯉꯥꯡꯁꯤꯡ ꯌꯧꯔꯛꯄ ꯉꯥꯏꯔꯤ꯫ ꯊꯝꯃꯣ ꯊꯝꯃꯣ, ꯀꯩꯁꯨ ꯈꯜꯂꯨꯔꯅꯨ ꯍꯧꯖꯤꯛꯇꯤ꯫" ꯍꯥꯏꯔꯒ ꯊꯝꯅꯔꯦ꯫ ꯉꯥꯏꯍꯥꯛꯀꯤ ꯃꯇꯨꯡꯅꯤ꯫ ꯐꯤꯔꯦꯞꯄꯣꯏꯁꯨ ꯌꯧꯁꯤꯜꯂꯛꯂ ꯃꯥꯜꯂꯦ꯫ ꯒꯥꯔꯤ ꯈꯥꯝꯕꯒꯤ ꯃꯈꯣꯜ ꯇꯥꯔꯛꯏ꯫ ꯂꯩꯔꯝꯕꯁꯤꯡ ꯐꯨꯛꯄꯨ ꯍꯧꯒꯠꯅꯔꯛꯂꯦ, ꯊꯣꯔꯛꯏ꯫ ꯅꯤꯉꯣꯜꯁꯨ ꯃꯅꯦ ꯃꯅꯥꯛ ꯆꯪꯁꯤꯜꯂꯤ꯫ ꯑꯥꯆꯔꯥꯁꯨ ꯇꯥꯝꯅꯥꯏ ꯃꯅꯥꯛ ꯆꯪꯁꯤꯜꯂꯛꯂꯒ, "ꯂꯥꯛꯑꯣ ꯂꯥꯛꯑꯣ, ꯅꯣꯏ ꯌꯧꯔꯛꯄ ꯌꯥꯝ ꯅꯨꯡꯉꯥꯏꯔꯦ꯫ ꯑꯩꯈꯣꯏ ꯅꯣꯏ ꯉꯥꯏꯔꯝꯂꯤꯕꯅꯤ꯫" ꯍꯥꯏꯅ ꯍꯥꯏꯅ ꯃꯁꯥ ꯉꯥꯛꯄꯣꯏ ꯁꯝꯕꯣꯏ ꯇꯧꯕꯤꯔꯒ ꯏꯃꯨꯡꯗ ꯄꯨꯁꯤꯜꯂꯛꯏ꯫ ꯅꯤꯉꯣꯜꯅ ꯂꯝꯖꯤꯜꯂꯒ ꯀꯥꯗ ꯄꯨꯈꯠꯂꯛꯏ꯫ ꯑꯍꯜ ꯑꯃ ꯑꯅꯤꯗꯨꯅ ꯐꯤꯔꯦꯞꯄ ꯑꯦꯔꯣꯟ ꯍꯣꯏꯒ ꯋꯥꯔꯤ ꯇꯧꯗꯨꯅ ꯂꯩꯍꯧꯔꯦ꯫ ꯑꯥꯆꯔꯥꯅ ꯅꯤꯉꯣꯜꯗꯨ ꯊꯧꯗꯥꯔꯛꯏ꯫ "ꯕꯦꯝꯃ, ꯅꯅꯦꯒꯤ ꯆꯥꯛ ꯏꯁꯤꯡ ꯈꯔ ꯄꯤꯖꯊꯣꯛꯁꯤ꯫ ꯀꯥꯈꯠ ꯀꯨꯝꯊꯒ ꯇꯧꯍꯜꯂꯅꯨ꯫ ꯅꯣꯏ ꯃꯌꯥꯝꯅꯅꯦ ꯍꯣꯔꯦꯟ ꯄꯨꯂꯞ ꯆꯥꯔꯣ꯫" ꯅꯤꯉꯣꯜꯁꯨ ꯍꯣꯏ ꯍꯥꯏꯗꯨꯅ ꯃꯈꯣꯡ ꯌꯥꯡꯂꯞ ꯊꯥꯡꯂꯒ ꯆꯠꯈ꯭ꯔꯦ꯫ ꯅꯨꯡꯉꯥꯏꯖꯩ, ꯑꯍꯜ ꯑꯃꯅ ꯁꯨꯃꯥꯏꯅ ꯁꯤꯜ ꯂꯥꯡꯕꯤꯕꯁꯦ ꯋꯥꯈꯜ ꯌꯥꯡꯉꯤ꯫ ꯇꯥꯝꯅꯥꯁꯨ ꯕꯥꯠꯔꯨꯝꯗ ꯃꯁꯥ ꯁꯦꯡꯗꯣꯛꯂꯨꯅꯕ ꯊꯥꯖꯤꯟꯈ꯭ꯔꯦ꯫ ꯍꯣꯡꯗꯣꯛꯅꯕ ꯐꯤ ꯀꯕꯣꯔꯠꯇꯒꯤ ꯂꯧꯊꯣꯛꯂꯒ ꯐꯃꯨꯡ ꯃꯆꯤꯗꯨꯗ ꯊꯝꯕꯤ꯫ ꯅꯤꯉꯣꯜꯅ ꯆꯥꯛ ꯂꯧꯈꯠꯂꯛꯇꯨꯅ ꯇꯦꯕꯜꯗꯨꯗ ꯊꯝꯈ꯭ꯔꯦ꯫ ꯃꯥꯁꯨ ꯊꯣꯛꯈꯤꯗꯦ, ꯅꯥꯀꯟ ꯑꯃꯗ ꯐꯝꯊꯩ, ꯃꯅꯤ ꯁꯪꯂꯤ꯫ ꯀꯨꯏꯗꯦ, ꯇꯥꯝꯅꯥꯁꯨ ꯊꯣꯔꯛꯂꯦ꯫ ꯇꯛꯇꯨꯅ ꯅꯥꯟꯗꯨꯅ ꯂꯨꯖꯕ ꯅꯠꯇꯦ, ꯃꯁꯥꯒꯤ ꯑꯃꯣꯠ ꯑꯀꯥꯏ ꯎꯐꯨꯜ ꯋꯥꯏꯐꯨꯜ ꯆꯥꯝꯊꯣꯛꯂꯨꯕꯅꯤ ꯄꯣꯊꯥꯗ꯭ꯔꯤꯉꯩ꯫ ꯑꯥꯆꯔꯥꯅ, "ꯅꯐꯤ ꯅꯔꯣꯜ ꯍꯣꯡꯉꯨ, ꯏꯃꯥ ꯍꯣꯏ ꯂꯩꯔꯤꯉꯩꯗ ꯆꯥꯛ ꯆꯥꯊꯣꯛꯅꯕ꯫ ꯃꯌꯥꯝꯗꯤ ꯍꯣꯔꯦꯟ ꯇꯞꯅ ꯆꯥꯖꯔꯁꯅꯤ꯫" ꯇꯥꯝꯅꯥꯁꯨ ꯈꯨꯝꯂꯝꯗ꯭ꯔꯁꯨ ꯃꯇꯧꯅ ꯍꯥꯏꯕ ꯏꯟꯈꯤ꯫ ꯁꯣꯐꯥꯗꯨꯗ ꯇꯞꯅ ꯐꯝꯊꯖꯩ꯫ ꯇꯦꯕꯜ ꯃꯊꯛꯇꯒꯤ ꯆꯥꯛꯇꯣ ꯁ꯭ꯄꯨꯟꯗꯨꯅ ꯈꯔ ꯀꯣꯊꯩ꯫ ꯍꯋꯥꯏ ꯃꯍꯤ ꯈꯔ ꯍꯩꯔꯒ ꯇꯣꯠꯄ ꯍꯧꯏ꯫ ꯃꯈꯨꯠꯇ ꯁ꯭ꯄꯨꯟ ꯄꯥꯏꯕ ꯉꯝꯗ꯭ꯔꯦ, ꯅꯤꯛꯂꯤ ꯅꯤꯛꯂꯤ ꯇꯧꯏ꯫ ꯑꯆꯔꯥ ꯈꯪꯍꯟꯅꯤꯡꯈꯤꯗ꯭ꯔꯕꯁꯨ ꯈꯪꯈ꯭ꯔꯦ꯫ ꯎꯗꯕ ꯁꯥꯔꯒ ꯆꯪꯁꯤꯜꯂꯛꯇꯨꯅ ꯐꯝꯊꯔꯛꯏ꯫ "ꯏꯃꯥ ꯏꯟꯕꯤꯔꯒꯦ, ꯅꯇꯣꯝꯇ ꯆꯥ ꯂꯩꯔꯗꯤ ꯀꯩꯁꯨ ꯆꯥꯁꯤꯜꯂꯔꯣꯏ" ꯍꯥꯏꯗꯨꯅ ꯁ꯭ꯄꯨꯟ ꯂꯧꯈ꯭ꯔꯦ꯫ ꯀꯥꯡꯍꯧꯅ ꯉꯥꯔꯧꯁꯨ ꯑꯣꯏ ꯈꯖꯤꯛ ꯍꯥꯞꯂꯒ ꯇꯥꯝꯅꯥꯒꯤ ꯆꯤꯝꯕꯥꯜꯗ ꯆꯥꯛꯈꯣꯝ ꯃꯆꯥ ꯑꯃ ꯊꯥꯡꯖꯤꯜꯂꯛꯏ꯫ ꯉꯁꯤꯈꯛ ꯎꯅꯖꯕꯤ ꯑꯆꯔꯥꯗ ꯃꯃꯤꯠ ꯀꯨꯞꯇ ꯌꯦꯡꯈꯤ꯫ ꯃꯌꯥꯁꯨ ꯀꯥꯊꯣꯛꯅꯤ ꯈꯪꯈꯤꯗ꯭ꯔꯦ꯫ ꯑꯆꯔꯥꯅ ꯑꯃꯨꯛꯁꯨ, "ꯁꯤ ꯆꯥꯊꯣꯛꯑꯣꯅꯦ ꯅꯪꯕꯣ, ꯆꯥꯅꯤꯡꯗ꯭ꯔꯁꯨ ꯈꯤꯇꯪ ꯆꯥꯅꯕ꯫" ꯆꯤꯝꯕꯥꯜ ꯇꯞꯅ ꯀꯥꯔꯛꯏ꯫ ꯆꯥꯛꯇꯣ ꯍꯧꯈꯤꯕꯒ ꯃꯄꯤꯁꯨ ꯅꯥꯟꯊꯔꯛꯂꯦ꯫ ꯀꯞꯄ ꯏꯀꯥꯏꯖꯕꯒꯤ ꯊꯨꯅꯁꯨ ꯇꯩꯊꯣꯛꯈꯤ ꯃꯥꯜꯂꯦ꯫ ꯑꯆꯔꯥꯁꯨ ꯎꯁꯤꯟꯅꯈꯤꯗꯦ꯫ ꯊꯦꯝꯂꯨꯔꯗꯤ ꯍꯦꯟꯅ ꯃꯄꯨꯛꯅꯤꯡ ꯅꯨꯡꯁꯤꯈ꯭ꯔꯅꯤ ꯈꯟꯅ ꯇꯥꯝꯅꯥꯅ ꯆꯥꯛ ꯌꯣꯠꯈꯤꯕꯒ ꯆꯥꯛꯈꯣꯝ ꯑꯃꯃꯝ ꯏꯟꯕꯤ꯫ ꯆꯥꯛꯇꯣ ꯈꯔ ꯆꯥꯕꯒ, "ꯏꯃꯥ, ꯑꯩ ꯄꯨꯛ ꯊꯜꯂꯦ" ꯍꯥꯏꯔꯛꯄꯗꯨꯗ ꯇꯦꯕꯜꯗꯨꯗ ꯄ꯭ꯂꯦꯠꯇꯨ ꯊꯝꯈ꯭ꯔꯒ, "ꯈꯔ ꯆꯥꯁꯤꯟꯕ ꯌꯥꯔꯗꯤ ꯐꯗꯧꯅꯤ꯫" ꯐꯤꯔꯦꯞꯄꯁꯨ ꯆꯪꯉꯛꯏ꯫ ꯅꯤꯉꯣꯜꯅ ꯀꯣꯜ ꯂꯤꯛꯁꯤꯡ ꯂꯣꯏꯁꯤꯜꯂꯒ ꯄꯨꯊꯣꯛꯈ꯭ꯔꯦ꯫ ꯏꯁꯤꯡꯗꯨꯃꯗꯤ ꯊꯝꯂꯝꯃꯤ꯫ ꯆꯥꯛ ꯆꯥꯕꯗ ꯏꯁꯤꯡ ꯊꯛꯈꯤꯗ꯭ꯔꯤꯕꯒꯤ꯫ ꯄꯥꯟꯗꯝꯁꯨ ꯃꯇꯨꯡ ꯏꯜꯂꯛꯇꯨꯅ ꯆꯪꯉꯛꯂꯝꯃꯤ꯫ ꯂꯦꯞꯅ ꯂꯦꯞꯅ ꯑꯆꯔꯥꯗ, "ꯆꯠꯅꯕ ꯇꯧꯔꯁꯤꯅꯦ꯫" ꯇꯥꯝꯅꯥꯗ ꯑꯃꯨꯛ ꯂꯩꯁꯤꯜꯂꯛꯇꯨꯅ, "ꯕꯦꯝꯃ, ꯄꯥꯕꯨꯡ ꯍꯣꯏ ꯆꯠꯂꯨꯈꯤꯒꯦ꯫ ꯍꯌꯦꯡ ꯑꯌꯨꯛ ꯉꯟꯇꯥꯅ ꯅꯃꯥꯁꯤ ꯊꯥꯔꯛꯀꯦ꯫ ꯅꯣꯏꯈꯛ ꯂꯩ ꯍꯥꯏꯗꯅ ꯋꯥꯔꯨꯅꯨ꯫ ꯐꯠꯇꯕꯒꯤꯅ ꯄꯨꯂꯤꯁꯀ ꯀꯣꯔꯠꯀꯒꯤ ꯃꯊꯧꯅꯤ꯫ ꯁꯤꯗ ꯑꯩꯈꯣꯏ ꯌꯥꯎꯁꯤꯜꯂꯔꯣꯏꯁꯤ꯫ ꯄꯥꯕꯨꯡꯅ ꯏꯆꯥ ꯎꯅꯅꯤꯡꯗꯨꯅ ꯆꯪꯉꯛꯂꯝꯕꯅꯤ꯫ ꯏꯔꯦꯟꯖꯅ ꯄꯣꯊꯥꯔꯣ, ꯄꯥꯕꯨꯡ ꯍꯣꯏꯁꯨ ꯌꯧꯈ꯭ꯔꯒꯦ꯫" ꯍꯣꯏ ꯍꯥꯏꯅꯗꯤ ꯈꯨꯝꯈꯤꯕꯅꯤ, ꯃꯈꯣꯜ ꯊꯣꯛꯄꯗꯤ ꯉꯝꯈꯤꯗ꯭ꯔꯦ꯫ ꯑꯆꯔꯥꯁꯨ ꯇꯥꯝꯅꯥꯗ ꯆꯠꯂꯨꯈꯤꯒꯦ, ꯋꯥꯈꯜ ꯈꯟꯖꯤꯟꯒꯅꯨ ꯍꯥꯏꯕ ꯋꯥꯍꯩꯁꯦ ꯍꯥꯏꯔꯝꯂꯒ ꯍꯧꯒꯠꯇꯨꯅ ꯊꯣꯛꯈ꯭ꯔꯦ꯫ ꯐꯤꯔꯦꯞꯄ ꯃꯕꯥꯅꯤꯈꯛ ꯉꯥꯏꯍꯧꯔꯦ꯫ ꯇꯥꯝꯅꯥꯒꯤ ꯃꯃꯥꯡ ꯑꯣꯏꯔꯞꯅ ꯂꯦꯞꯁꯤꯜꯂꯒ ꯃꯈꯨꯠꯇ ꯄꯥꯏꯔꯛꯄ ꯈꯥꯎꯗꯨꯁꯨ ꯇꯦꯕꯜ ꯃꯊꯛꯇꯨꯗ ꯊꯝꯃꯤ꯫ "ꯆꯥꯛ ꯈꯔ ꯆꯥꯈ꯭ꯔꯕꯅꯤꯅ ꯇꯦꯕ꯭ꯂꯦꯠꯁꯦ ꯆꯥꯊꯣꯛꯑꯁꯤ" ꯍꯥꯏꯅ ꯈꯥꯎꯗꯒꯤ ꯗꯣꯛꯇꯔꯅ ꯄꯤꯔꯛꯄ ꯄꯦꯟꯀꯤꯂꯔ ꯇꯦꯕ꯭ꯂꯦꯠꯇꯨꯗꯒꯤ ꯑꯃ ꯂꯧꯊꯣꯛꯂꯒ ꯇꯥꯝꯅꯥꯗ ꯄꯤ꯫ ꯇꯥꯝꯅꯥꯁꯨ ꯇꯦꯕ꯭ꯂꯦꯠꯇꯨ ꯈꯅꯥꯎꯗ ꯊꯥꯗꯈ꯭ꯔꯒ ꯇꯦꯕꯜꯗꯒꯤ ꯏꯁꯤꯡ ꯂꯥꯝꯂꯒ ꯊꯛꯏ꯫ ꯐꯤꯔꯦꯞꯄꯅ, "ꯐꯣꯟꯁꯨ ꯈꯥꯎꯁꯤꯗ ꯌꯥꯎꯔꯕꯅꯤ, ꯕꯦꯒꯁꯨ ꯂꯣꯏꯅ꯫ ꯍꯣꯔꯦꯟ ꯑꯩ ꯌꯨꯝ ꯌꯧꯕꯒ ꯀꯣꯜ ꯇꯧꯔꯛꯀꯦ꯫ ꯍꯛꯆꯥꯡ ꯅꯨꯡꯉꯥꯏꯔꯛꯇ꯭ꯔꯁꯨ ꯀꯤꯔꯁꯨ ꯑꯩ ꯂꯥꯛꯀꯦ꯫ ꯅꯤꯉꯣꯜꯒꯁꯨ ꯇꯨꯝꯃꯨ, ꯅꯊꯟꯗ ꯇꯨꯝꯒꯅꯨ꯫ ꯍꯌꯦꯡ ꯑꯌꯨꯛ ꯉꯟꯇꯥꯅ ꯑꯩ ꯏꯃꯥꯒ ꯂꯥꯛꯀꯦ꯫ ꯀꯀꯥꯒ ꯏꯟꯗꯣꯝꯆꯥꯒꯁꯨ ꯁꯤꯗ ꯂꯩꯗꯣꯏꯅꯤꯅ ꯀꯤꯔꯣꯏꯗ꯫ ꯆꯠꯂꯨꯈꯤꯒꯦ꯫" ꯇꯥꯝꯅꯥ ꯇꯞꯅ ꯌꯦꯡꯈꯠꯂꯛꯂꯒ ꯃꯉꯛ ꯅꯣꯝꯂꯝꯃꯤ꯫ ꯐꯤꯔꯦꯞꯄ ꯍꯟꯅꯤꯡꯗꯕꯅꯤ, ꯍꯟꯗꯕꯁꯨ ꯌꯥꯗꯕꯅ ꯊꯣꯛꯈ꯭ꯔꯦ꯫ ꯇꯥꯝꯅꯥꯁꯨ ꯐꯤꯔꯦꯞꯄꯒꯤ ꯃꯥꯏꯀꯩ ꯌꯦꯡꯍꯧꯏ꯫ ꯊꯣꯡ ꯋꯥꯡꯃ ꯂꯥꯟꯈ꯭ꯔꯦ, ꯎꯈꯤꯗ꯭ꯔꯦ, ꯆꯠꯈ꯭ꯔꯦ꯫ ꯃꯥꯏꯊꯣꯡ ꯏꯃꯛ ꯃꯛꯁꯤꯜꯂꯛꯏ꯫ ꯃꯤꯠꯌꯦꯡ ꯍꯣꯡꯒꯦ ꯇꯧꯕꯒ ꯃꯉꯛꯈꯛ ꯊꯣꯡꯗꯒꯤ ꯐꯠ ꯂꯤꯁꯤꯜꯂꯛꯇꯨꯅ ꯅꯣꯛꯁꯤꯜꯂꯛꯈꯤ꯫ ꯍꯟꯖꯤꯟꯅ ꯕꯥꯏ ꯇꯧꯁꯤꯜꯂꯛꯏ ꯃꯈꯨꯠꯅ꯫ ꯑꯗꯨꯕꯨ ꯇꯥꯝꯅꯥꯗꯤ ꯅꯣꯛꯈꯤꯗ꯭ꯔꯦ꯫ ꯑꯦꯛꯁꯄ꯭ꯔꯦꯁꯟ ꯑꯃꯠꯇꯁꯨ ꯎꯠꯈꯤꯗ꯭ꯔ ꯃꯥꯜꯂꯦ꯫ ꯐꯤꯔꯦꯞꯄꯁꯨ ꯆꯠꯈ꯭ꯔꯦ꯫ ꯍꯟꯗꯛꯁꯨ ꯐꯠ ꯂꯤꯁꯤꯜꯂꯛꯇꯨꯅ ꯆꯤꯟꯗ ꯃꯈꯨꯠꯅ ꯆꯨꯞꯄꯒ ꯍꯥꯏ ꯐꯥꯏꯚ ꯇꯧꯁꯤꯜꯂꯛꯏ꯫ ꯍꯟꯗꯛꯇꯤ ꯇꯞꯅ ꯃꯣꯃꯣꯟꯁꯨ ꯇꯧꯈꯤ ꯃꯥꯜꯂꯦ꯫ ꯆꯠꯈ꯭ꯔꯦ ꯐꯤꯔꯦꯞꯄꯁꯨ꯫ ꯇꯥꯝꯅꯥꯁꯨ ꯈꯥꯎꯗꯨ ꯃꯈꯨꯠꯅ ꯂꯥꯝꯂꯒ ꯐꯣꯟꯗꯨ ꯂꯧꯊꯣꯛꯏ꯫ ꯑꯦꯔꯣꯟꯅ ꯃꯉꯣꯟꯗ ꯊꯥꯔꯛꯈꯤꯕ ꯂꯤꯡꯛꯁꯤꯡ ꯍꯟꯖꯤꯜꯂꯒ ꯅꯧꯍꯧꯅꯅꯁꯨ ꯄꯥꯈꯤ꯫ ꯏꯟꯚꯦꯁꯇꯤꯒꯦꯁꯟ ꯄ꯭ꯔꯣꯁꯤꯖꯔ ꯂꯣꯏꯔꯕ ꯃꯇꯨꯡꯗ, ꯑꯥꯏꯑꯣꯅ ꯆꯥꯔꯖꯁꯦ ꯊꯥꯈ꯭ꯔꯕ ꯃꯇꯨꯡ, ꯀꯦꯁ ꯑꯁꯤꯒꯤ ꯃꯇꯥꯡꯗ ꯁꯦꯝꯈꯤꯕ ꯐꯥꯁ ꯇ꯭ꯔꯦꯛ ꯀꯣꯔꯠ, ꯁ꯭ꯄꯦꯁꯤꯌꯦꯜ ꯀꯣꯔꯠꯇ ꯆꯥꯔꯖ ꯐ꯭ꯔꯦꯃꯤꯡ ꯍꯤꯌꯔꯤꯡ ꯄꯥꯡꯊꯣꯛꯂꯤ꯫ ꯐꯤꯔꯦꯞꯄꯁꯨ ꯌꯥꯎꯅ ꯀꯣꯔꯠ ꯔꯨꯝꯗ ꯂꯩꯔꯤ꯫ ꯚꯤꯛꯇꯤꯝ ꯌꯥꯎꯗ꯭ꯔꯁꯨ ꯌꯥꯕꯅ ꯇꯥꯝꯅꯥꯗꯤ ꯌꯥꯎꯗꯦ꯫ ꯁ꯭ꯄꯦꯁꯤꯌꯦꯜ ꯀꯣꯔꯠ ꯑꯗꯨꯒꯤ ꯁꯦꯁꯟ ꯖꯖꯇꯨꯅ ꯆꯪꯈꯣꯟꯕꯗ ꯋꯥ ꯍꯪꯕ ꯍꯧꯔꯛꯏ꯫ ꯑꯀ꯭ꯌꯨꯁ ꯆꯪꯈꯣꯟꯕ, ꯀꯣꯔꯠ ꯑꯁꯤꯅ ꯆꯥꯔꯖ ꯁꯤꯠ ꯑꯦꯛꯖꯥꯃꯤꯟ ꯇꯧꯔꯦ꯫ ꯋꯤꯠꯅꯦꯁꯀꯤ ꯁ꯭ꯇꯦꯠꯃꯦꯟꯠꯁꯨ ꯌꯦꯡꯂꯦ꯫ ꯍꯧꯈꯤꯕ 2019ꯒꯤ ꯗꯤꯁꯦꯝꯕꯔꯒꯤ ꯗꯦꯠ 17, ꯅꯨꯡꯊꯤꯜꯒꯤ ꯄꯨꯡ 1:30ꯒ ꯃꯤꯅꯤꯠ 15 ꯆꯠꯄ ꯑꯗꯨꯋꯥꯏꯗ, ꯇꯥꯝꯅꯥꯅ ꯐꯤꯜ ꯋꯥꯔꯛ ꯑꯃ ꯁꯨꯒꯨꯅꯨꯗ ꯆꯠꯂꯨꯔꯒ ꯊꯕꯛ ꯑꯃꯒꯤ ꯈꯔ ꯉꯜꯂꯞꯅ ꯒꯥꯔꯤ ꯑꯃꯈꯛ ꯍꯜꯂꯛꯄꯒꯤ ꯑꯁꯦꯡꯕ ꯇꯥꯟꯖꯥ ꯂꯧꯔꯒ ꯂꯝꯕꯤꯗ ꯃꯂꯥꯌꯥ ꯁꯤꯖꯤꯟꯅꯗꯨꯅ ꯅꯣꯡꯃꯩ ꯅꯝꯂꯒ ꯀꯤꯍꯟ ꯈꯪꯍꯟꯈꯤ꯫ ꯚꯤꯛꯇꯤꯝꯗ ꯏꯟꯖꯦꯛꯁꯟ ꯀꯥꯞꯂꯒ ꯗ꯭ꯔꯥꯏꯚꯔꯅ ꯊꯤꯅ ꯐꯨꯔꯒ ꯍꯨꯟꯗꯣꯛꯂꯝꯗꯨꯅ ꯀꯤꯗꯅꯦꯞ ꯇꯧꯔꯒ ꯄꯨꯈꯤꯕꯅꯤ ꯍꯥꯏꯅ ꯅꯪꯒꯤ ꯅꯊꯛꯇ ꯅꯔꯥꯜ ꯁꯤꯔꯦ꯫ ꯁꯤꯗꯁꯨ ꯅꯠꯇꯅ ꯍꯧꯈꯤꯕ ꯗꯦꯠ 26ꯇ ꯅꯪꯕꯨ ꯍꯦꯛ ꯄꯣꯛꯂꯤꯕ ꯃꯨꯛꯇꯥꯁꯅꯥꯕꯨ ꯅꯤꯡꯉꯥꯏ ꯁꯪꯗꯥꯅꯕꯒꯤ ꯋꯥꯐꯝꯗ ꯐ꯭ꯂꯥꯋꯔ ꯄꯣꯠꯅ ꯊꯣꯝꯂꯒ ꯁꯣꯛꯍꯜꯂꯕ ꯃꯇꯨꯡ, ꯃꯂꯥꯌꯥꯗꯒꯤ ꯅꯪꯅ ꯁꯔꯚꯥꯏꯕꯦꯜ ꯅꯥꯏꯐ ꯃꯨꯜꯂꯒ ꯑꯃꯨꯛꯁꯨ ꯊꯤꯜꯂꯝꯕꯅꯤ ꯍꯥꯏꯅ ꯁ꯭ꯇꯦꯠꯃꯦꯟꯁꯤꯗ ꯇꯥꯔꯤ꯫ ꯁꯤꯗꯁꯨ ꯅꯠꯇꯅ ꯃꯇꯝꯗꯨꯒꯤ ꯇꯥꯝꯅꯥꯒꯤ ꯀꯤꯗꯅꯦꯄꯤꯡꯒꯤ ꯏꯟꯚꯦꯁꯇꯤꯒꯦꯁꯟ ꯑꯣꯐꯤꯁꯔ ꯂꯥꯏꯕꯤꯕꯨꯁꯨ ꯂꯤꯊꯦꯜ ꯁꯕꯁꯇꯦꯟꯁꯀꯤ ꯏꯟꯖꯦꯛꯁꯟ ꯀꯥꯞꯂꯒ ꯃꯔꯗꯔ ꯇꯧꯈꯤꯕꯅꯤ ꯍꯥꯏꯅ ꯅꯔꯥꯜ ꯁꯤꯔꯦ꯫ You have committed the offence punishable under Section 302 and Section 364 of the Indian Penal Code, that kidnapping and murder. ꯃꯁꯤꯗ ꯅꯪꯒꯤ ꯍꯥꯏꯅꯤꯡꯕ ꯋꯥ ꯂꯩꯕ꯭ꯔꯥ? ꯁꯤꯔꯤꯕ ꯅꯔꯥꯜꯁꯤ ꯌꯥꯅꯤꯡꯂꯕ꯭ꯔꯥ? ꯆꯪꯈꯣꯟꯕ ꯈꯨꯝꯈꯤꯗ꯭ꯔꯦ, ꯃꯈꯨꯠ ꯈꯨꯇꯨꯝ ꯆꯦꯠꯅ ꯇꯥꯁꯤꯜꯂꯒ ꯂꯦꯞꯄꯤ꯫ ꯃꯂꯥꯌꯥꯅ ꯃꯨꯛꯇꯥꯁꯅꯥꯒꯤ ꯀꯥꯗ ꯍꯨꯠꯆꯤꯜꯂꯛꯈꯤꯕ ꯅꯨꯃꯤꯠꯇꯣ ꯆꯪꯈꯣꯟꯕꯒ ꯃꯨꯛꯇꯥꯁꯅꯥꯒ ꯅꯤꯡꯉꯥꯏ ꯁꯪꯗꯥꯅꯗꯨꯅ ꯂꯩꯔꯝꯕꯅꯤ꯫ ꯃꯄꯥꯅ ꯃꯆꯥꯗ ꯐꯠꯇꯕ ꯇꯧꯗꯅꯕ ꯈꯥꯝꯖꯩ꯫ ꯁꯥꯎꯕꯅ ꯍꯦꯟꯃꯜꯂꯕ ꯆꯪꯈꯣꯟꯕ ꯃꯄꯥꯗ ꯐ꯭ꯂꯥꯋꯔ ꯄꯣꯠꯅ ꯇꯥꯞ ꯄꯥꯏꯔꯒ ꯈꯪꯊꯣꯝ ꯊꯣꯝꯈꯤ꯫ ꯑꯁꯤꯗꯁꯨ ꯅꯠꯇꯅ ꯇꯤꯡꯉꯛ ꯇꯤꯡꯉꯛ ꯀꯤꯅ ꯌꯦꯡꯂꯤꯕ ꯃꯂꯥꯌꯥꯗꯒꯤ ꯊꯥꯡꯗꯨ ꯃꯨꯜꯂꯒ ꯁꯣꯛꯍꯟꯈꯤꯕꯅꯤ꯫ ꯊꯥꯡꯗꯨꯅ ꯃꯂꯥꯌꯥꯒꯤ ꯃꯈꯨꯠꯇ ꯄꯤꯁꯤꯟꯈꯤ, ꯃꯉꯣꯟꯗ ꯇꯥꯏꯅꯕ ꯌꯥꯅꯕ꯫ ꯃꯂꯥꯌꯥꯁꯨ ꯆꯪꯈꯣꯟꯕ ꯀꯤꯕꯅ ꯋꯥ ꯉꯥꯡꯈꯤꯗꯦ꯫ ꯁꯦꯝꯖꯤꯟ ꯁꯥꯖꯤꯟꯕ ꯋꯥꯔꯤ ꯂꯤꯈꯤꯕꯅꯤ, ꯆꯪꯈꯣꯟꯕꯅ ꯁꯤꯟꯕ ꯄ꯭ꯂꯥꯟꯗ ꯌꯥꯈꯤꯕꯅꯤ꯫ ꯃꯃꯤꯠ ꯉꯥꯛꯁꯪ ꯉꯥꯡꯁꯤꯟꯅ ꯆꯪꯈꯣꯟꯕ ꯂꯦꯞꯂꯤ꯫ ꯖꯁꯇꯨꯁꯨ ꯄꯥꯎꯈꯨꯝ ꯉꯥꯏꯔꯤ꯫ ꯃꯈꯥ ꯇꯥꯅ ꯈꯨꯝꯃꯛꯇ꯭ꯔꯕꯗ ꯖꯁꯇꯨꯅ, "ꯅꯁꯥꯅ ꯈꯨꯝꯃꯛꯇ꯭ꯔꯕꯅꯤꯅ ꯅꯪꯒꯤ ꯅꯊꯛꯇ ꯁꯤꯔꯤꯕ ꯅꯔꯥꯜꯁꯤꯗ ꯅꯪꯅ ꯄꯦꯟꯗꯕ, ꯌꯥꯅꯤꯡꯗꯕ ꯀꯩꯁꯨ ꯂꯩꯇ꯭ꯔꯦ ꯍꯥꯏꯅ ꯂꯧꯔꯦ꯫ ꯑꯗꯨꯅ ꯀꯦꯁ ꯑꯁꯤ ꯇ꯭ꯔꯥꯌꯦꯜ ꯄꯥꯡꯊꯣꯛꯄ ꯌꯥꯔꯦ꯫ ꯑꯦꯛꯖꯥꯃꯤꯅꯦꯁꯟ ꯑꯣꯐ ꯄ꯭ꯔꯣꯁꯤꯀ꯭ꯌꯨꯁꯟ ꯋꯤꯠꯅꯦꯁꯦꯁ ꯍꯞꯇꯥ 2ꯒꯤ ꯃꯇꯨꯡꯗ ꯂꯥꯛꯂꯤꯕ ꯗꯦꯠ 21ꯁꯤꯗ ꯄꯥꯡꯊꯣꯛꯂꯒꯅꯤ꯫ Summons be issued to the prosecution witnesses. The court is adjourned." ꯂꯣꯏꯁꯤꯟꯈ꯭ꯔꯦ ꯆꯥꯔꯖ ꯐ꯭ꯔꯦꯃꯤꯡ ꯍꯤꯌꯔꯤꯡꯁꯨ꯫ ꯆꯪꯈꯣꯟꯕꯁꯨ ꯄꯨꯈ꯭ꯔꯦ ꯄꯨꯂꯤꯁꯀꯤ ꯇꯤꯝꯅ꯫ ꯔꯁꯤꯌꯥꯒ ꯐꯤꯔꯦꯞꯄꯒꯁꯨ ꯊꯣꯔꯛꯃꯤꯟꯅꯩ, ꯋꯥꯔꯤꯁꯨ ꯆꯠꯅ ꯆꯠꯅ ꯁꯥꯟꯅꯩ꯫ ꯐꯤꯔꯦꯞꯄ, ꯄ꯭ꯔꯣꯁꯤꯀ꯭ꯌꯨꯁꯟ ꯏꯚꯤꯗꯦꯟꯁ, ꯋꯤꯠꯅꯦꯁ ꯇ꯭ꯔꯥꯌꯦꯜ, ꯁꯤꯒꯤ ꯃꯇꯨꯡ statement of the accused, Section 313 CrPC ꯁꯤ ꯇꯧꯔꯛꯀꯅꯤ꯫ ꯃꯁꯤꯅ ꯑꯦꯀ꯭ꯌꯨꯁꯇꯨꯕꯨ ꯏꯚꯤꯗꯦꯟꯁ ꯑꯁꯤꯒꯤ ꯃꯊꯛꯇ ꯑꯦꯛꯁꯄ꯭ꯂꯦꯟ ꯇꯧꯖꯅꯕ ꯃꯇꯝ ꯄꯤꯕꯤꯕꯅꯤ꯫ ꯆꯪꯈꯣꯟꯕꯒꯤꯗꯤ ꯊꯣꯏꯅ ꯑꯦꯛꯁꯄ꯭ꯂꯦꯟ ꯇꯧꯅꯤꯡꯉꯥꯏ ꯂꯩꯔꯔꯣꯏ꯫ ꯃꯥꯒꯤ ꯊꯩꯗꯣꯛ ꯊꯩꯖꯤꯟ ꯎꯄꯥꯏ ꯂꯩꯇꯦ꯫ ꯃꯥꯅ ꯇꯧꯈ꯭ꯔꯤꯕ ꯀ꯭ꯔꯥꯏꯝꯁꯤ ꯌꯥꯝꯅ ꯆꯥꯎꯏ꯫ ꯗꯦꯊ ꯁꯦꯟꯇꯦꯟꯁ ꯐꯥꯎ ꯐꯪꯕ ꯌꯥꯔꯤ꯫ ꯑꯗꯨꯕꯨ ꯀꯣꯛꯀꯤ ꯂꯥꯏꯅꯥ ꯃꯈꯜ ꯑꯁꯤ ꯂꯩꯕꯅꯤꯅ ꯂꯥꯏꯐ ꯇꯥꯏꯝ ꯖꯦꯜꯗ ꯂꯩꯔꯒ ꯇ꯭ꯔꯤꯠꯃꯦꯟꯁꯨ ꯇꯧꯕꯒꯤ ꯖꯁꯅ ꯑꯌꯥꯕ ꯄꯤꯔꯛꯄꯁꯨ ꯌꯥꯏ꯫ ꯂꯥꯏꯐ ꯇꯥꯏꯝ ꯏꯝꯄ꯭ꯔꯤꯖꯟꯃꯦꯟꯗꯩꯗꯤ ꯌꯥꯡꯅ ꯄꯅꯤꯁꯃꯦꯟ ꯄꯤꯔꯛꯑꯔꯣꯏ꯫ ꯐꯥꯏꯅꯦꯜ ꯑꯥꯔꯒꯨꯃꯦꯟ ꯇꯧꯔꯕ ꯃꯇꯨꯡꯗ ꯂꯥꯁ ꯇ꯭ꯔꯥꯌꯦꯜ ꯐꯥꯏꯅꯦꯜ ꯖꯖꯃꯦꯟ ꯇꯧꯔꯛꯀꯅꯤ꯫ ꯐꯥꯏꯅꯦꯜ ꯖꯖꯃꯦꯟꯁꯨ ꯈꯨꯗꯛꯇ ꯂꯣꯏꯁꯤꯟꯕ ꯌꯥꯗꯦ꯫ ꯊꯥ 1 ꯅꯠꯇ꯭ꯔꯒꯅ 2ꯒꯤ ꯃꯇꯨꯡ ꯇꯥꯒꯟꯕꯅꯤ꯫ ꯁ꯭ꯄꯦꯁꯦꯜ ꯀꯣꯔꯠ ꯑꯣꯏꯕꯒꯤ ꯃꯇꯝꯁꯨ ꯌꯥꯝꯅ ꯆꯪꯂꯣꯏꯗꯧꯔꯤꯕꯅꯤ꯫ ꯁꯥꯡꯂꯕꯗ 6 ꯃꯟꯊ ꯁꯨꯃꯥꯏꯅ ꯆꯪꯕꯅꯤ꯫ ꯅꯣꯔꯃꯦꯜ ꯀꯣꯔꯠꯇꯗꯤ ꯆꯍꯤ 1 ꯅꯠꯇ꯭ꯔꯒꯅ 2 ꯁꯨꯃꯥꯏꯅ ꯆꯪꯕꯁꯨ ꯌꯥꯎꯏ꯫ ꯍꯥꯟꯅ ꯁꯤꯇꯤ ꯃꯦꯟꯇꯦꯜ ꯍꯣꯁꯄꯤꯇꯥꯜꯗ ꯄꯨꯔꯝꯕ ꯗꯣꯛꯇꯔ ꯔꯤꯁꯤꯀꯦꯁ, ꯑꯗꯩ ꯃꯥꯂꯌꯥ, ꯅꯤꯡꯈꯣꯝꯕ, ꯃꯈꯣꯏꯁꯨ ꯌꯥꯝꯗ꯭ꯔꯕꯗ ꯆꯍꯤ ꯈꯔꯗꯤ ꯖꯦꯜ ꯆꯪꯒꯅꯤ꯫ ꯃꯥꯂꯌꯥ, ꯅꯤꯡꯈꯣꯝꯕ ꯑꯅꯤꯒꯤ ꯃꯊꯛꯇ ꯇꯣꯉꯥꯟꯕ FIR ꯂꯩꯔꯕꯅꯤꯅ ꯃꯈꯣꯏꯁꯨ ꯍꯤꯌꯔꯤꯡ ꯇ꯭ꯔꯥꯌꯦꯜ ꯇꯣꯉꯥꯟꯅ ꯆꯠꯊꯔꯛꯈꯤꯅꯤ꯫ ꯑꯃꯨꯛ ꯁꯝꯖꯤꯜꯂꯛꯇꯨꯅ, ꯄꯨꯝꯅꯃꯛ ꯇꯣꯛꯈ꯭ꯔꯣ꯫ ꯍꯧꯈ꯭ꯔꯦ, ꯂꯣꯏꯈ꯭ꯔꯦ꯫ ꯃꯈꯥ ꯇꯥꯕ ꯊꯕꯛꯇꯤ ꯑꯩꯈꯣꯏꯒ ꯀꯣꯔꯠꯀꯒꯤꯅꯤ꯫ ꯅꯣꯏꯅ ꯋꯥꯕꯒꯤ, ꯀꯣꯛ ꯁꯥꯕꯒꯤ ꯃꯊꯧ ꯇꯥꯗ꯭ꯔꯦ꯫ ꯅꯨꯡꯉꯥꯏꯅ ꯂꯩꯔꯣ꯫ ꯁꯤꯗ ꯅꯣꯏ ꯌꯥꯎꯁꯤꯜꯂꯛꯑꯅꯨ꯫ ꯇꯥꯝꯅꯥꯅ ꯄ꯭ꯔꯖꯦꯟ ꯑꯣꯏꯗꯕ ꯌꯥꯗꯕ ꯇ꯭ꯔꯥꯌꯦꯜꯗ ꯈꯛ ꯄꯨꯔꯛꯑꯣ꯫ ꯃꯥꯅꯁꯨ ꯍꯦꯟꯅ ꯈꯪꯂꯅꯤ ꯁꯤꯒꯤ ꯃꯔꯝꯗꯗꯤ꯫ ꯑꯃꯨꯛꯁꯨ ꯔꯁꯤꯌꯥꯅ, ꯊꯥꯏꯅ ꯅꯉꯣꯟꯗ ꯔꯤꯁꯤꯀꯦꯁꯅ ꯏꯜꯂꯤꯒꯦꯜ ꯕꯤꯖꯤꯅꯦꯁ ꯇꯧ ꯍꯧꯔꯝꯕꯗꯣ, you are lucky. That was a trap. ꯐꯤꯔꯦꯞꯄꯁꯨ ꯃꯉꯛ ꯅꯣꯝꯃꯤ꯫ ꯔꯤꯁꯤꯀꯦꯁꯇꯤ ꯆꯪꯈꯣꯟꯕꯅ ꯁꯤꯖꯤꯟꯅꯕꯅꯤꯅ ꯆꯪꯈꯣꯟꯕꯅ ꯐꯤꯔꯦꯞꯄꯕꯨ ꯖꯦꯜ ꯌꯧꯅꯕ ꯁꯤꯜꯍꯜꯂꯛꯈꯤꯕꯅꯤ꯫ ꯔꯁꯤꯌꯥ ꯅꯣꯛꯇꯨꯅ, "ꯕꯠ ꯐꯥꯏꯅꯦꯜꯂꯤ ꯑꯆꯨꯝꯕꯅ ꯃꯥꯏ ꯄꯥꯛꯂꯦ" ꯍꯥꯏꯔꯒ ꯃꯈꯨꯠ ꯂꯥꯟꯁꯤꯜꯂꯤ꯫ ꯐꯤꯔꯦꯞꯄꯁꯨ ꯇꯤꯡꯊꯣꯔꯛꯇꯨꯅ ꯍꯦꯟꯁꯦꯛ ꯇꯧꯔꯦ꯫ "ꯑꯩꯁꯨ ꯌꯧꯈ꯭ꯔꯒꯦ ꯁꯥꯔ" ꯍꯥꯏꯔꯒ ꯐꯤꯔꯦꯞꯄꯁꯨ ꯔꯁꯤꯌꯥꯁꯨ ꯈꯥꯏꯕꯨꯡ ꯈꯥꯏꯕꯨꯡ ꯍꯜꯂꯛꯈ꯭ꯔꯦ꯫ ꯃꯨꯛꯇꯥꯁꯅꯥꯒꯤ ꯃꯅꯥꯛꯇ ꯍꯣꯁꯄꯤꯇꯥꯜꯗꯁꯨ ꯆꯪꯂꯝꯃꯤ ꯐꯤꯔꯦꯞꯄ꯫ ꯇꯥꯗꯨꯅ ꯂꯩꯔꯤꯕ ꯃꯨꯛꯇꯥꯁꯅꯥꯗ ꯅꯨꯡꯉꯥꯏꯇꯅ ꯌꯦꯡꯂꯒ, "ꯄꯥꯕꯨꯡ, ꯄꯥꯕꯨꯡꯅ ꯀꯟꯈꯠꯂꯛꯄꯒ ꯊꯕꯛ ꯊꯧꯔꯝ ꯃꯌꯥꯝꯁꯦ ꯑꯐ ꯐꯠꯇ ꯇꯥꯟꯅꯔꯒ ꯍꯣꯠꯅꯃꯤꯟꯅꯈꯤꯁꯤ꯫ ꯇꯣꯏꯅ ꯄꯥꯕꯨꯡꯕꯨ ꯌꯦꯡꯁꯤꯟꯕ ꯂꯥꯛꯆꯒꯦ꯫ ꯅꯆꯥ ꯑꯅꯤꯅ ꯄꯥꯕꯨꯡ ꯎꯅꯕ ꯂꯥꯛꯇ꯭ꯔꯦ ꯍꯥꯏꯅ ꯅꯨꯡꯉꯥꯏꯇꯕꯁꯨ ꯄꯣꯛꯀꯅꯨ꯫ ꯑꯩꯁꯨ ꯅꯆꯥꯒꯨꯝꯕꯅꯤ꯫ ꯑꯩ ꯇꯣꯏꯅ ꯂꯥꯛꯀꯅꯤ꯫" ꯀꯦꯁ ꯑꯃꯒꯤ ꯇ꯭ꯔꯥꯌꯦꯜꯁꯨ ꯊꯨꯖꯤꯟꯕ ꯄꯥꯝꯃꯤ ꯍꯥꯏꯅ ꯅꯨꯃꯤꯠ ꯅꯤꯅꯤ ꯍꯨꯝꯅꯤꯗ ꯅꯟ ꯁ꯭ꯇꯣꯞꯇ ꯆꯠꯊꯔꯒ ꯂꯣꯏꯁꯤꯟꯕ ꯌꯥꯕꯁꯨ ꯅꯠꯇꯦ꯫ ꯃꯇꯝ ꯉꯥꯏꯕ ꯇꯥꯕꯅꯤ꯫ ꯀꯦꯁ ꯂꯣꯏꯔꯦ ꯍꯥꯏꯅ ꯋꯥꯅꯤꯡꯉꯥꯏ ꯂꯩꯇ꯭ꯔꯦ꯫ ꯏꯚꯤꯗꯦꯟꯁ ꯄ꯭ꯔꯨꯐ ꯂꯩꯈ꯭ꯔꯦ꯫ ꯃꯤꯐꯠꯇ ꯆꯦꯟꯐꯝ ꯂꯩꯇ꯭ꯔꯦ꯫ ꯅꯨꯃꯤꯠ 5ꯅꯤꯒꯤ ꯃꯇꯨꯡꯅꯤ꯫ ꯅꯨꯃꯤꯗꯥꯡ ꯋꯥꯏꯔꯝ ꯄꯨꯡ 4 ꯇꯥꯔꯛꯂꯦ꯫ ꯇꯥꯝꯅꯥꯒꯤ ꯊꯣꯡꯒꯥꯜ ꯃꯄꯥꯗ ꯒꯥꯔꯤ ꯈꯥꯝꯃꯤ꯫ ꯋꯥꯏꯠ ꯗ꯭ꯔꯦꯁ ꯁꯔꯠ ꯑꯃ ꯂꯤꯠꯂꯤ, ꯉꯛꯁꯝꯒꯤ ꯀꯨꯗꯥꯝ ꯑꯅꯤ ꯂꯧꯊꯣꯛꯂꯒ ꯂꯨꯖ ꯑꯣꯏꯍꯜꯂꯤ꯫ ꯕ꯭ꯂꯦꯛ ꯗ꯭ꯔꯦꯁ ꯄꯦꯟ ꯑꯃ ꯁꯦꯠꯂꯤ꯫ ꯂꯦꯗꯔꯒꯤ ꯕ꯭ꯂꯦꯛ ꯄ꯭ꯔꯥꯗꯥ ꯁꯨ ꯑꯃ ꯇꯣꯡꯉꯤ꯫ ꯄꯣꯀꯦꯠ ꯑꯅꯤꯃꯛꯇ ꯃꯈꯨꯠ ꯅꯥꯝꯃ ꯅꯥꯝꯃ ꯍꯨꯝꯖꯤꯜꯂꯒ ꯇꯥꯝꯅꯥ ꯊꯧꯔꯛꯄ ꯀꯥꯔꯒꯤ ꯐ꯭ꯔꯟꯠꯇꯨꯗ ꯉꯥꯔꯞ, ꯈꯨꯗꯥꯡ ꯃꯃꯤꯠ ꯃꯄꯥꯗ ꯊꯥꯡꯒꯠꯇꯨꯅ ꯄꯨꯡ ꯌꯦꯡꯉꯤ꯫ ꯃꯁꯤ ꯅꯨꯄꯤꯁꯤ ꯃꯣꯟꯁꯨ ꯃꯣꯟꯈ꯭ꯔꯦ꯫ ꯋꯥꯅ ꯉꯥꯏꯖꯕ ꯑꯋꯥꯃꯟ ꯐꯪꯂꯦ, ꯊꯣꯔꯛꯂꯦ꯫ ꯒꯦꯠꯇꯒꯤ ꯇꯍꯥ ꯇꯍꯥ ꯊꯣꯛꯆꯔꯛꯏ꯫ ꯐꯤꯔꯦꯞꯄꯁꯨ ꯐꯠ ꯃꯁꯥ ꯇꯤꯡꯈꯠꯂꯛꯂꯦ꯫ ꯇꯥꯝꯅꯥꯅ ꯀꯥꯈꯠꯆꯅꯕ ꯒꯥꯔꯤꯒꯤ ꯊꯣꯡ ꯍꯥꯡꯂꯒ ꯉꯥꯏꯔꯤ꯫ ꯇꯥꯝꯅꯥꯁꯨ ꯅꯥꯜꯂꯞ ꯊꯣꯔꯛꯏ꯫ ꯗꯦꯠꯅꯥꯎ ꯑꯃꯅꯤ ꯈꯟꯅ ꯃꯦꯛꯁꯤ ꯋꯥꯏꯠꯇ ꯂꯩ ꯀꯨꯞꯅ ꯂꯟꯇꯛ ꯁꯥꯠꯄ ꯑꯃ ꯁꯦꯠꯂꯛꯏ꯫ ꯁ꯭ꯂꯤꯞ ꯑꯣꯟ ꯐ꯭ꯂꯦꯠ ꯑꯃ ꯇꯣꯡꯂꯛꯏ꯫ ꯁ꯭ꯂꯤꯡ ꯕꯦꯒ ꯋꯥꯏꯠ ꯑꯃꯁꯨ ꯃꯈꯨꯠ ꯌꯦꯠꯇ ꯌꯥꯜꯂꯛꯏ꯫ ꯒꯥꯔꯤꯗ ꯀꯥꯈꯠꯂꯛꯄꯒ ꯐꯤꯔꯦꯞꯄꯅ ꯊꯣꯡ ꯊꯤꯡꯖꯤꯟꯕꯤꯔꯝꯂꯒ ꯃꯥꯁꯨ ꯀꯥꯈꯠꯂꯛꯏ꯫ ꯅꯝꯕꯣꯜꯂꯣꯝꯗ ꯊꯧꯗꯔꯛꯏ꯫ ꯈꯔ ꯂꯥꯟꯊꯔꯛꯄꯒ ꯇꯥꯝꯅꯥꯅ, "ꯀꯥꯏꯐꯥꯎ ꯆꯠꯇꯣꯏꯅꯣ? ꯁꯥꯡꯃꯟꯈ꯭ꯔꯦ꯫ ꯐꯝꯕ ꯌꯥꯕ ꯃꯐꯝ ꯑꯃꯗ ꯐꯝꯃꯁꯤ꯫" ꯐꯤꯔꯦꯞꯄ ꯈꯨꯝꯗꯦ꯫ ꯏꯁꯩ ꯑꯃ ꯇꯞꯂꯞ ꯊꯥꯔꯒ ꯃꯈꯥ ꯇꯥꯅ ꯊꯧꯏ꯫ ꯕꯤꯁꯅꯨꯄꯨꯔ ꯀꯩꯊꯦꯜ ꯌꯧꯔꯛꯂꯁꯨ ꯐꯤꯔꯦꯞꯄ ꯒꯥꯔꯤ ꯈꯥꯝꯅꯤ ꯈꯪꯗ ꯊꯧꯔꯛꯄꯗ ꯇꯥꯝꯅꯥꯅ ꯑꯃꯨꯛꯁꯨ, "ꯀꯥꯏꯐꯥꯎꯅꯣ ꯆꯠꯇꯣꯏꯁꯦ?" "ꯁꯦꯟꯗ꯭ꯔꯥ꯫" ꯐꯠ ꯌꯦꯡꯂꯝꯂꯒ, "ꯍꯜꯂꯛꯄꯗ ꯊꯦꯡꯉꯅꯤ, ꯉꯟꯅ ꯆꯠꯄꯁꯨ ꯅꯠꯇꯦ, ꯅꯣꯡꯉꯥꯜꯂ ꯍꯜꯂꯛꯇꯣꯏꯅꯤ꯫" ꯑꯃꯨꯛꯁꯨ ꯐꯠ ꯌꯦꯡꯉꯒ, "ꯀꯩꯕꯥ? ꯇꯥꯅꯤꯡꯗꯦ꯫" ꯐꯤꯔꯦꯞꯄ ꯈꯨꯝꯗꯦ꯫ ꯇꯥꯝꯅꯥꯅ ꯑꯃꯨꯛꯁꯨ, "ꯐꯤꯔꯦꯞꯄ, ꯁꯦꯔꯥꯟ ꯇꯨꯔꯥꯟ ꯇꯧꯅꯨ, ꯊꯦꯡꯅꯤ ꯍꯜꯂꯛꯄꯗ꯫ ꯌꯨꯝꯗ ꯏꯅꯝꯃ ꯇꯥꯃꯣ ꯂꯩꯇ꯭ꯔꯦꯅ ꯑꯩꯅ ꯀꯨꯁꯤ ꯇꯧꯕ ꯌꯥꯔꯣꯏ꯫ ꯑꯍꯤꯡ ꯑꯃꯈꯛ ꯂꯦꯛꯃꯤꯟꯅꯕꯗ ꯁꯤꯔꯗ꯭ꯔꯥ ꯅꯪ?" ꯋꯥꯍꯩꯗꯨꯗ ꯊꯛꯀꯠꯈ꯭ꯔꯦ꯫ ꯐꯤꯔꯦꯞꯄꯗ ꯌꯥꯅꯤꯡꯗꯅ ꯆꯩꯈꯤ꯫ "ꯅꯨꯡꯁꯤꯔꯦ ꯈꯪꯅꯔꯦ ꯀꯥꯏꯅ ꯑꯗꯨꯝꯕ ꯃꯊꯣꯡ ꯍꯨꯛꯇꯕ ꯊꯕꯛ ꯑꯩꯅ ꯇꯧꯗꯧ ꯃꯥꯟꯕ꯭ꯔꯣ? ꯒꯥꯔꯤꯗꯩ ꯆꯣꯡꯊꯗ꯭ꯔꯤꯉꯩ ꯊꯨꯅ ꯃꯃꯥꯏ ꯀꯛꯆꯧꯀꯣ꯫" ꯐꯤꯔꯦꯞꯄ ꯇꯥꯁꯤꯟꯅꯗ ꯇꯤꯈꯠꯇꯅ ꯊꯧꯈꯤ ꯃꯥꯜꯂꯦ꯫ ꯇꯥꯝꯅꯥꯁꯨ ꯍꯦꯟꯅ ꯃꯁꯥ ꯅꯤꯛꯈ꯭ꯔꯦ꯫ ꯃꯥꯅ ꯉꯥꯡꯕ ꯆꯩꯕ ꯇꯥꯔꯔꯣꯏ ꯈꯟꯅꯁꯨ ꯇꯥꯕꯤꯈꯤꯗ꯭ꯔꯦ꯫ ꯇꯥꯝꯅꯥꯅ ꯋꯥ ꯉꯥꯡꯂꯛꯇꯅꯕ ꯏꯁꯩꯁꯨ ꯍꯧꯅ ꯊꯥꯒꯠꯈꯤ꯫ ꯍꯥꯏꯅ ꯍꯥꯏꯅ ꯁꯦꯟꯗ꯭ꯔꯥꯒꯤ ꯔꯤꯖꯣꯔꯠ ꯌꯧꯔꯛꯂꯦ꯫ ꯒꯥꯔꯤꯗꯩ ꯀꯨꯝꯊꯔꯛꯎ ꯍꯥꯏꯕ ꯇꯥꯝꯅꯥꯗꯤ ꯍꯧꯖꯤꯛꯁꯨ ꯌꯥꯈꯤꯗ꯭ꯔꯦ꯫ ꯀꯤꯒꯜꯂꯤꯕ ꯈꯨꯀꯤꯗꯨꯗ ꯐꯤꯔꯦꯞꯄ ꯊꯤꯛ ꯊꯤꯛ ꯅꯣꯛꯊꯣꯛꯈ꯭ꯔꯦ꯫ ꯃꯈꯨꯠꯇꯨ ꯐꯠ ꯁꯝꯂꯒ ꯆꯤꯡꯊꯔꯛꯇꯨꯅ ꯄꯨꯁꯤꯜꯂꯛꯂꯦ꯫ ꯑꯗꯨꯕꯨ ꯇꯥꯝꯅꯥ ꯊꯣꯡ ꯀꯥꯟꯁꯤꯜꯂꯨ ꯌꯥꯗ ꯃꯈꯣꯡ ꯃꯨꯛꯇꯨꯅ ꯂꯩꯈꯤ ꯃꯥꯜꯂꯦ꯫ ꯐꯤꯔꯦꯞꯄꯅ ꯁꯝꯂꯤꯕ ꯃꯈꯨꯠꯇꯨ ꯃꯩ ꯆꯤꯡꯗꯧꯅꯁꯨ ꯈꯞꯈ꯭ꯔꯦ꯫ ꯐꯤꯔꯦꯞꯄ ꯇꯨꯃꯤꯟꯅ ꯅꯣꯛꯂꯒ ꯌꯦꯡꯂꯝꯕꯗꯣ ꯅꯨꯡꯉꯥꯏꯇ꯭ꯔ ꯃꯥꯜꯂꯦ꯫ ꯑꯁꯦꯡꯕ ꯍꯥꯏꯗꯣꯔꯛꯏ꯫ "ꯏꯕꯥꯅꯤ ꯉꯁꯤ ꯆꯦꯜꯂꯅꯤ꯫" ꯃꯁꯥ ꯅꯤꯛꯄ ꯐꯒꯗ꯭ꯔꯥ ꯍꯥꯏꯔꯒ ꯍꯦꯟꯅ ꯅꯤꯛꯈꯠꯂꯛꯅꯕ ꯁꯤꯟꯕꯒ ꯆꯞ ꯃꯥꯟꯅꯈ꯭ꯔꯦ꯫ ꯁꯣꯔ ꯆꯞ ꯂꯦꯞꯄꯒ ꯐꯤꯔꯦꯞꯄꯗ ꯌꯦꯡꯉꯛꯏ꯫ ꯐꯤꯔꯦꯞꯄ ꯇꯥꯝꯅꯥꯒꯤ ꯅꯤꯛꯂꯤꯕ ꯃꯈꯨꯠꯇꯨꯗ ꯅꯨꯡꯁꯤꯅ ꯌꯦꯡꯂꯝꯂꯒ ꯃꯤꯠꯆꯥꯟꯅꯩ꯫ "ꯅꯪꯉꯣꯟꯗ ꯍꯥꯏꯗꯣꯛꯑꯗꯤ ꯅꯤꯉꯣꯜ ꯃꯇꯣꯝ ꯍꯨꯟꯗꯣꯛꯑꯝꯕ ꯉꯝꯃꯣꯏꯅ ꯆꯠꯁꯤ ꯌꯥꯔꯛꯑꯔꯣꯏ ꯍꯥꯏꯕꯒꯤꯅꯦ ꯑꯩꯅ ꯍꯥꯏꯗꯣꯛꯇꯕꯅꯤ꯫ ꯑꯩꯅ ꯅꯪꯒꯤ ꯑꯗꯥꯔ ꯉꯔꯥꯡ ꯊꯥꯍꯜꯂꯛꯄꯗꯣ ꯕꯨꯛ ꯇꯧꯕꯒꯤꯅꯤ꯫" ꯇꯥꯝꯅꯥꯒꯤ ꯅꯤꯛꯂꯤꯕ ꯃꯈꯨꯠ ꯑꯅꯤꯃꯛꯇꯣ ꯄꯨꯂꯞ ꯄꯥꯏꯁꯤꯜꯂꯛꯂꯒ, "ꯇꯥꯝꯅꯥ, ꯅꯪꯕꯨ ꯇꯣꯉꯥꯟꯅ ꯏꯟꯊꯣꯛꯂꯒ ꯊꯝꯕ ꯑꯩ ꯄꯥꯝꯗ꯭ꯔꯦ꯫ ꯅꯪꯕꯨ ꯏꯅꯥꯛꯇ ꯅꯛꯅ ꯊꯝꯅꯤꯡꯂꯦ꯫ ꯃꯇꯝ ꯆꯥꯗꯦ, ꯃꯇꯥꯡ ꯆꯥꯗꯦ ꯍꯥꯏꯔꯅꯨ꯫ ꯏꯕꯥꯅꯤ ꯂꯨꯍꯣꯡꯉꯁꯤ꯫" "ꯀꯩꯅꯣ ꯅꯪꯅ ꯍꯥꯏꯗꯨꯕꯣ? ꯉꯁꯥꯏꯅꯁꯨ ꯍꯥꯏꯗꯅ ꯅꯪꯅ꯫ ꯌꯨꯝꯒꯤ ꯃꯤ ꯂꯣꯏꯅ ꯄꯥꯈꯠꯅꯔꯅꯤ꯫" "ꯑꯦꯔꯣꯟꯅ ꯃꯥꯏ ꯍꯥꯏꯖꯔꯁꯅꯤ꯫ ꯌꯨꯝꯗꯁꯨ ꯄꯥꯎ ꯂꯣꯏꯅ ꯄꯤꯈ꯭ꯔꯣꯅ ꯑꯩꯅ ꯋꯥ ꯃꯦꯟꯈ꯭ꯔꯕꯅꯤ꯫" "ꯅꯣꯏ ꯆꯦꯒꯤꯗꯤ ꯀꯝꯗꯧꯕ?" "ꯃꯌꯥꯝꯒꯤ ꯈꯜꯂꯒ ꯁꯨꯝ ꯂꯩꯔꯗ꯭ꯔꯣ? ꯃꯅꯨꯡ ꯆꯪꯉꯒ ꯋꯥꯔꯤ ꯑꯣꯏꯅ ꯁꯥꯟꯅꯔꯨꯔꯁꯤ꯫" ꯍꯥꯏꯗꯨꯅ ꯃꯅꯨꯡꯗ ꯆꯤꯡꯂ ꯄꯨꯁꯤꯟꯈ꯭ꯔꯦ꯫ ꯁꯣꯝꯗꯁꯨ ꯑꯦꯔꯣꯟꯅ ꯄꯥꯎ ꯄꯤꯔꯛꯄꯅ ꯏꯃꯨꯡ ꯃꯅꯨꯡ ꯄꯨꯂꯞ ꯗ꯭ꯔꯣꯌꯤꯡ ꯔꯨꯝꯗ ꯐꯝꯃꯤꯟꯅꯔꯒ ꯋꯥ ꯈꯟꯅꯩ꯫ ꯄꯥꯟꯗꯝꯅ, "ꯃꯁꯤꯒꯤ ꯑꯉꯥꯡꯁꯦ ꯑꯩꯅ ꯃꯆꯦꯁꯤꯇꯪ ꯍꯣꯡꯈꯤꯁꯤ ꯍꯥꯏꯕꯨ ꯃꯥ ꯅꯪꯍꯧꯔꯔꯣꯏꯗꯕꯁꯤ ꯃꯉꯥꯏꯕ꯫" ꯊꯣꯏꯍꯦꯟꯕꯤꯅ, "ꯄꯥꯕꯨꯡ, ꯇꯥꯝꯅꯥ ꯍꯣꯏꯒꯤ ꯃꯅꯝꯃꯒ ꯃꯕꯨꯡꯒꯗꯣ ꯅꯕꯦꯝꯕꯔꯗ ꯊꯣꯛꯂꯛꯀꯅꯤ ꯍꯥꯏꯕꯅꯤꯅ ꯃꯕꯥꯅꯤ ꯍꯥꯟꯅ ꯍꯣꯡꯕꯤꯔꯁꯦ꯫ ꯑꯩꯒꯤꯅ ꯃꯊꯪ ꯆꯍꯤꯗ ꯃꯇꯝ ꯈꯔ ꯏꯆꯜ ꯅꯨꯄꯤꯒ ꯂꯩꯃꯤꯟꯅꯕꯁꯨ ꯄꯥꯝꯃꯤ꯫" ꯑꯆꯔꯥꯁꯨ ꯍꯔꯥꯎꯅ, "ꯈꯪꯗꯦꯗ ꯑꯩꯗꯤ, ꯏꯆꯥꯁꯦ ꯆꯠꯈ꯭ꯔꯗꯤꯅꯦ ꯅꯨꯄꯤ ꯏꯇꯣꯝꯇ ꯉꯥꯏꯍꯧꯔꯅꯤ ꯈꯟꯕꯗ ꯄꯪꯀꯞꯇ ꯀꯞꯅꯤꯡꯉꯝꯕꯅꯤ꯫ ꯃꯍꯨꯠ ꯑꯃ ꯂꯥꯛꯑꯅꯤ, ꯅꯨꯡꯉꯥꯏꯔꯦꯗ꯫" "ꯅꯨꯡꯉꯥꯏꯅꯤ ꯅꯪ꯫ ꯃꯃꯥ ꯂꯧꯗꯅ ꯉꯥꯏꯉꯝꯁꯤ ꯉꯝꯈꯤꯗ꯭ꯔꯦ ꯃꯆꯥꯅꯤꯅ꯫ ꯅꯨꯡꯉꯥꯏꯌꯨ, ꯅꯪ ꯅꯨꯡꯉꯥꯏꯌꯨ꯫" ꯄꯥꯟꯗꯝꯅ ꯍꯥꯏꯈꯤꯕꯅꯤ꯫ ꯅꯨꯡꯉꯥꯏꯕꯗꯤ ꯍꯥꯏꯔꯨꯔꯅꯨ, ꯑꯦꯔꯣꯟꯅ ꯅꯤꯉꯣꯜꯗ ꯄꯥꯎ ꯍꯦꯛ ꯇꯝꯃꯛꯄꯗꯒꯤ ꯀꯞꯄꯒ ꯂꯩꯈ꯭ꯔꯦ꯫ ꯊꯕꯛ ꯑꯃꯒꯤ ꯊꯦꯡꯉꯛꯑꯅꯤ ꯍꯥꯏꯅ ꯍꯥꯏꯖꯤꯜꯂꯒ ꯆꯥꯛ ꯍꯥꯟꯅ ꯑꯃꯨꯕꯤꯒ ꯃꯅꯤꯁꯪꯒꯅ ꯄꯤꯖꯔꯒ ꯄꯥꯎꯁꯤ ꯇꯞꯅ ꯏꯪꯅ ꯑꯦꯔꯣꯟꯅ ꯐꯣꯟꯗ ꯇꯝꯕꯅꯤ꯫ ꯍꯧꯖꯤꯛꯁꯨ ꯑꯦꯔꯣꯟꯅ ꯀꯟꯅ ꯊꯦꯝꯃꯤ꯫ "ꯕꯦꯝꯃ, ꯇꯣꯛꯑꯣꯗ ꯅꯪꯕꯣ꯫ ꯅꯪꯅ ꯅꯇꯣꯝ ꯂꯩꯕ ꯇꯜꯂꯒ ꯏꯕꯥꯅꯤꯁꯨ ꯆꯦꯜꯂꯁꯤꯔꯥ? ꯆꯦꯜꯂꯁꯦꯕꯨ ꯍꯥꯏꯔꯛꯑꯗꯤ ꯍꯦꯛꯇ ꯄꯥꯏꯔꯛꯇꯣꯏꯅꯤ꯫ ꯀꯞꯄ ꯊꯦꯝꯅꯕ ꯐꯥꯒꯤ ꯇꯧꯔꯛꯈꯤꯕꯅꯤ꯫ "ꯉꯝꯖꯔꯔꯣꯏ, ꯑꯩ ꯑꯉꯥꯡ ꯑꯣꯏꯔꯤ," ꯀꯞꯂꯤ ꯀꯞꯂꯤ ꯈꯨꯝꯃꯛꯏ꯫ "ꯑꯩꯗꯤ ꯑꯍꯜ ꯑꯣꯏꯔꯦ꯫" "ꯑꯗꯨ ꯑꯣꯏꯔꯁꯨ ꯑꯩ ꯂꯨꯍꯣꯡꯈꯤꯔꯣꯏ꯫" "ꯀꯌꯥꯝ ꯀꯨꯏꯅ ꯉꯥꯏꯈꯤꯗꯣꯏꯕ? ꯆꯍꯤ 5 ꯀꯥꯗꯤ ꯍꯥꯏꯔꯛꯀꯅꯨꯀꯣ꯫ ꯆꯍꯤ 2ꯗꯤ ꯍꯦꯟꯅ ꯉꯥꯏꯔꯔꯣꯏ꯫ ꯀꯣꯂꯦꯖꯅ ꯑꯩꯈꯣꯏꯗꯒꯤ ꯃꯈꯥ ꯂꯣꯏꯁꯤꯜꯍꯜꯂ ꯂꯣꯏꯔꯦ꯫" "ꯃꯧ ꯑꯣꯏꯔꯗꯤ ꯂꯥꯏꯔꯤꯛ ꯇꯝꯃꯣꯏ꯫ ꯅꯨꯄꯥꯒꯤ ꯃꯔꯜ ꯆꯥꯔ ꯂꯩꯅꯤ꯫ ꯑꯩꯗꯤ ꯂꯥꯏꯔꯤꯛꯁꯨ ꯌꯥꯝ ꯍꯩꯇꯦ꯫" ꯑꯦꯔꯣꯟꯁꯨ ꯇꯨꯃꯤꯟꯅ ꯅꯣꯛꯏ꯫ "ꯍꯣꯏ, ꯍꯣꯏ, ꯅꯪꯒꯤ ꯉꯥꯛꯇꯅꯤ꯫" ꯏꯀꯥꯏꯕ ꯈꯪꯗ ꯋꯥ ꯄꯉꯥꯡꯗ ꯉꯥꯡꯁꯤꯟꯗꯨꯅ ꯊꯦꯝꯈ꯭ꯔꯦ꯫ ꯄꯨꯡ 9 ꯍꯦꯜꯂꯦ, 10 ꯇꯥꯔꯛꯀꯗꯧꯔꯦ꯫ ꯇꯥꯝꯅ ꯍꯧꯖꯤꯛꯁꯨ ꯊꯥꯖꯗꯅ ꯃꯁꯥ ꯄꯪꯅꯤꯛꯇ ꯅꯤꯛꯈ꯭ꯔꯦ꯫ ꯆꯥꯛꯁꯨ ꯆꯥꯎ ꯌꯥꯈꯤꯗ꯭ꯔꯕꯅꯤ ꯏꯊꯛ ꯊꯛꯀꯠꯈꯤꯕꯗ꯫ ꯍꯧꯖꯤꯛꯁꯨ ꯃꯁꯥꯗꯣ ꯆꯦꯡ ꯈꯩꯕꯗꯧꯅ ꯈꯔ ꯈꯔ ꯅꯤꯛꯂꯤ꯫ ꯐꯠꯇꯕ ꯀ꯭ꯔꯥꯏꯝ ꯇꯧꯕ ꯃꯤꯑꯣꯏ ꯀꯌꯥ ꯊꯦꯡꯅꯔꯒ ꯂꯥꯛꯂꯕ ꯆꯥꯎꯈ꯭ꯔꯕ ꯖꯨꯗꯤꯁꯤꯌꯦꯜ ꯑꯣꯐꯤꯁꯔ ꯑꯁꯦ ꯉꯁꯤꯗꯤ ꯃꯇꯨ ꯃꯃꯥꯟ ꯏꯁꯣꯟ ꯁꯣꯟꯈꯤꯕꯒꯨꯝꯅ ꯄꯪꯅꯤꯛꯇ ꯅꯤꯛꯈ꯭ꯔꯦ꯫ ꯐꯤꯔꯦꯞꯄꯅ ꯀꯤꯗꯅꯦꯞ ꯇꯧꯕꯤꯔꯦ꯫ ꯆꯤꯌꯔꯗꯨꯗ ꯃꯁꯥ ꯁꯨꯞꯆꯤꯜꯂꯒ ꯃꯈꯨꯠ ꯈꯨꯠꯁꯥꯁꯤꯡ ꯄꯨꯂꯞ ꯄꯥꯏꯁꯤꯟꯅꯔꯒ ꯐꯝꯕꯗ ꯎꯕꯗ ꯕꯦꯗ ꯃꯆꯤꯗ ꯐꯝꯂꯤꯕ ꯐꯤꯔꯦꯞꯄ ꯅꯣꯛꯁꯨ ꯅꯣꯛꯅꯤꯡꯂꯦ꯫ ꯃꯈꯨꯠꯅ ꯆꯤꯝꯕꯥꯜꯗ ꯇꯩꯊꯣꯛꯄ ꯁꯥꯔꯒ ꯅꯣꯛꯄ ꯊꯤꯡꯉꯤ꯫ ꯃꯤꯀꯨꯞ ꯑꯃ ꯑꯅꯤ ꯌꯦꯡꯂꯝꯂꯒ ꯇꯞꯅ ꯍꯧꯒꯠꯂꯛꯏ꯫ ꯀꯦꯟꯗꯜ ꯃꯆꯥ ꯑꯃ ꯍꯥꯟꯅ ꯊꯥꯟꯒꯠꯂꯤ꯫ ꯁ꯭ꯇꯦꯟ ꯑꯃꯗ ꯈꯟꯈ꯭ꯔꯒ ꯃꯩꯗꯨ ꯃꯨꯊꯠꯂꯛꯈ꯭ꯔꯦ꯫ ꯇꯥꯝꯅ ꯏꯈꯪ ꯈꯪꯈꯤ꯫ ꯐꯤꯔꯦꯞꯄꯗꯁꯨ ꯐꯠ ꯌꯦꯡꯂꯛꯏ꯫ ꯐꯤꯔꯦꯞꯄ ꯇꯞꯅ ꯆꯪꯁꯤꯜꯂꯛꯂꯒ ꯇꯥꯝꯅꯥꯅ ꯐꯝꯂꯤꯕ ꯆꯤꯌꯔꯗꯨꯒꯤ ꯇꯨꯡ ꯋꯥꯏꯔꯞꯅ ꯃꯁꯥ ꯅꯣꯟꯊꯔꯛꯇꯨꯅ ꯂꯦꯞꯄꯛꯏ, ꯊꯦꯝꯖꯤꯟꯕ ꯈꯣꯟꯖꯦꯜꯗ꯫ "ꯇꯥꯝꯅꯥ, ꯇꯨ, ꯌꯦꯡꯉꯨꯅꯦ, ꯇꯥꯝꯂꯞꯅ ꯏꯃꯝ ꯃꯝꯅ ꯊꯥꯕꯜ ꯃꯉꯥꯜꯗ ꯎꯔꯤꯕ ꯂꯣꯛꯇꯥꯛ ꯄꯥꯠꯁꯤ ꯅꯤꯡꯊꯤꯗ꯭ꯔꯥ? ꯃꯩꯅ ꯉꯥꯟꯅ ꯊꯥꯜꯂꯗꯤ ꯐꯖꯔꯣꯏ ꯍꯥꯏꯅ ꯃꯝꯍꯟꯕꯅꯤ꯫ ꯃꯐꯝꯁꯤ ꯎꯔꯒ ꯀꯩ ꯅꯤꯡꯁꯤꯡꯉꯤ?" ꯇꯥꯝꯅꯥ ꯈꯨꯝꯗꯦ꯫ ꯃꯃꯤꯠ ꯑꯅꯤꯗꯨꯗꯤ ꯃꯤꯠꯅ ꯇꯥꯝꯅ ꯎꯔꯤꯕ ꯒ꯭ꯂꯥꯁ ꯋꯥꯡꯃꯒꯤ ꯄꯥꯠꯌꯥꯏꯗ ꯂꯩꯈ꯭ꯔꯦ꯫ ꯃꯌꯦꯛ ꯁꯦꯡꯅ ꯏꯉꯥꯟ ꯉꯥꯟꯅ ꯎꯕ ꯉꯝꯗ꯭ꯔꯕ ꯚ꯭ꯌꯨꯗꯨꯗ ꯑꯅꯤꯃꯛ ꯌꯦꯡꯃꯤꯟꯅꯩ꯫ ꯇꯞꯅ ꯇꯞꯅ ꯋꯥꯈꯜ ꯄꯨꯛꯅꯤꯡꯁꯨ ꯊꯦꯝꯖꯤꯜꯂꯛꯈ꯭ꯔꯦ ꯇꯥꯝꯅꯥꯒꯤ꯫ ꯑꯇꯤꯌꯥꯗ ꯊꯣꯛꯄ ꯊꯥ ꯊꯋꯥꯟꯒ ꯂꯣꯛꯇꯥꯛ ꯏꯌꯥꯏ ꯑꯁꯤꯒ ꯎꯔꯛꯄ ꯃꯤꯀꯨꯞꯇ ꯄꯨꯛꯏꯪ ꯏꯪꯈ꯭ꯔꯦ ꯃꯁꯥꯁꯨ꯫ ꯐꯤꯔꯦꯞꯄ ꯑꯃꯨꯛꯁꯨ, "ꯑꯩꯅ ꯃꯐꯝꯁꯤꯗ ꯅꯪ ꯄꯨꯔꯛꯏꯁꯦ ꯀꯩꯒꯤꯅꯣ ꯈꯪꯕ꯭ꯔꯥ? From this place, Our story grew. ꯃꯐꯝꯁꯤꯗꯒꯤꯅꯤ ꯅꯪ ꯑꯩꯒꯤ ꯅꯨꯡꯁꯤꯕ ꯍꯧꯔꯛꯈꯤꯕꯁꯤ꯫ ꯅꯨꯡꯁꯤ ꯄꯟꯊꯨꯡꯒꯤ ꯃꯤꯀꯨꯞꯁꯤꯗꯁꯨ ꯃꯐꯝꯁꯤꯗ ꯑꯣꯏꯍꯟꯅꯤꯡꯂꯨꯕꯒꯤ ꯑꯩꯅ ꯃꯐꯝꯁꯦ ꯈꯟꯈꯤꯕꯅꯤ꯫ ꯐꯤꯔꯦꯞꯄ ꯃꯃꯥꯡꯂꯣꯝꯗ ꯂꯥꯛꯂꯦ꯫ ꯇꯥꯝꯂꯥꯒꯤ ꯂꯦꯡꯁꯨꯝ ꯑꯅꯤꯗꯨꯗ ꯇꯞꯅ ꯁꯣꯛꯂꯒ ꯆꯤꯟꯈꯠꯂꯛꯏ꯫ ꯃꯨꯁꯤꯕ ꯊꯥꯎꯃꯩꯒꯤ ꯃꯩꯉꯥꯜꯂꯛꯇ ꯅꯨꯡꯁꯤꯅ ꯇꯥꯝꯂꯥꯒꯤ ꯃꯃꯤꯠꯀ ꯃꯤꯠꯆꯥꯟꯅꯈꯤ꯫ ꯇꯥꯝꯅꯥ, your soul is my temple. May I place my hand upon its door? ꯅꯪꯅ ꯑꯌꯥꯕ ꯄꯤꯗ꯭ꯔꯕꯗꯤ ꯑꯩ ꯆꯪꯁꯤꯟꯕꯁꯨ ꯉꯝꯂꯣꯏ, ꯆꯪꯁꯨ ꯆꯪꯁꯤꯜꯂꯣꯏ꯫ ꯋꯥꯍꯪ ꯑꯁꯤꯃꯒꯤ ꯄꯥꯎꯈꯨꯝꯗꯤ ꯆꯤꯝꯕꯥꯜ ꯃꯥꯅ ꯊꯣꯛꯅ ꯄꯤꯔꯛꯈꯤꯗ꯭ꯔꯦ꯫ ꯄꯥꯎꯈꯨꯝꯁꯨ ꯏꯈꯧ ꯂꯥꯡꯅ ꯌꯦꯡꯈꯤ꯫ ꯇꯥꯝꯅꯥꯅ, "ꯑꯩꯒꯤ ꯊꯋꯥꯏꯗꯤ ꯑꯩꯒꯤꯗꯃꯛ ꯍꯤꯡꯈꯤꯗꯕ ꯀꯨꯏꯔꯦ꯫ ꯑꯩꯒꯤ ꯃꯤꯍꯨꯜꯁꯨ ꯑꯩꯒꯤ ꯍꯨꯟꯈꯤꯗꯕ ꯀꯨꯏꯔꯦ꯫ ꯑꯩꯅ ꯍꯤꯡꯂꯤꯕ ꯄꯨꯟꯁꯤꯁꯤꯁꯨ ꯏꯁꯥꯒꯤ ꯅꯠꯇꯕ ꯀꯨꯏꯔꯦ꯫" ꯐꯤꯔꯦꯞꯄ ꯃꯈꯨꯠ ꯅꯥꯝꯃꯅ ꯂꯦꯡꯖꯨꯝ ꯊꯥꯗꯣꯛꯂꯝ, ꯇꯥꯝꯅꯥꯒꯤ ꯅꯥꯔꯨꯝꯗ ꯄꯥꯏꯔꯛꯂꯒ ꯄꯥꯝꯃꯨꯅꯁꯨ ꯌꯦꯡꯂꯝꯂꯒ ꯃꯣꯃꯣꯟꯅꯈꯤ꯫ ꯃꯤꯒꯤ ꯂꯩꯀꯣꯜꯗ ꯁꯥꯠꯆꯕꯤ ꯁꯤꯡꯌꯦꯜ, ꯑꯩꯒꯤ ꯊꯃꯣꯏꯗ ꯁꯥꯠꯂꯔꯣ ꯆꯤꯡꯁꯤꯟꯈꯤ꯫ ꯐꯣꯡꯅ ꯈꯣꯟꯖꯦꯜ ꯊꯣꯛꯅ ꯇꯧꯔꯝꯕ ꯅꯨꯡꯁꯤ ꯆꯦꯔꯣꯜ, ꯆꯤꯝꯕꯥꯜ ꯂꯥꯟꯅ ꯊꯃꯣꯏ ꯍꯧꯅ ꯆꯤꯜꯂꯣꯛꯅꯈ꯭ꯔ ꯃꯥꯜꯂꯦ꯫ ꯐꯖꯩ ꯉꯁꯤꯒꯤ ꯊꯥꯖꯁꯨ, ꯊꯋꯥꯟ ꯃꯥꯁꯨ ꯃꯈꯤ ꯂꯥꯡꯃꯜꯂꯤ꯫ ꯊꯥꯖꯗꯤ ꯂꯩꯆꯤꯜꯂꯛꯇ ꯀꯣꯏꯆꯦꯟ ꯆꯦꯟꯖ ꯂꯣꯠꯈꯤ ꯃꯥꯜꯂꯦ꯫ ꯑꯃꯦꯡꯕ ꯅꯥꯃꯤꯕꯅ ꯅꯨꯡꯁꯤ ꯏꯁꯩ ꯁꯛꯂꯛꯂꯦ꯫ ꯎꯄꯥꯜ ꯋꯥꯄꯥꯜꯅ ꯍꯩꯅꯝ ꯂꯩꯅꯝ ꯄꯨꯔꯛꯂꯦ꯫ ꯀꯥꯎꯖꯦꯡ ꯍꯔꯧꯅ ꯁꯥꯕꯤ ꯁꯥꯅꯧ ꯁꯩꯊꯥꯕ ꯏꯁꯩ ꯁꯛꯂꯔꯦ꯫ ꯃꯨꯁꯤꯕ ꯊꯥꯎꯃꯩ ꯃꯉꯥꯜꯅ ꯌꯥꯏꯐ ꯃꯒꯣꯜꯁꯨ ꯄꯤꯈꯤ ꯃꯥꯜꯂꯦ꯫ ꯐꯖꯩꯗ ꯅꯤꯡꯊꯤꯗ ꯆꯦꯛꯂꯥ ꯑꯅꯤ, ꯀꯥꯏꯗꯣꯡꯐꯝ ꯄꯨꯟꯕ ꯆꯦꯛꯂꯥ ꯑꯅꯤꯁꯦ, ꯅꯨꯡꯁꯤꯕꯗ ꯂꯨꯞꯆꯕ ꯆꯦꯛꯂꯥ ꯑꯅꯤꯁꯦ꯫ ꯑꯌꯨꯛꯀꯤ ꯄꯨꯡ 10 ꯍꯦꯜꯂꯛꯂꯦ꯫ ꯑꯥꯖꯔꯥꯅ ꯁꯥꯒꯩꯒꯤ ꯃꯧ ꯑꯅꯤꯒ ꯑꯦꯔꯣꯟꯒꯤ ꯒꯥꯔꯤꯗ ꯃꯃꯧ ꯂꯧꯕ ꯂꯥꯛꯄ꯫ ꯐꯤꯔꯦꯞꯄꯅ ꯒꯥꯔꯤ ꯃꯇꯦꯛ ꯑꯃ ꯊꯧꯗꯣꯔꯛꯇꯨꯅ ꯑꯣꯛꯂꯨꯔꯦ, ꯆꯪꯃꯤꯟꯅꯔꯛꯂꯦ꯫ ꯑꯦꯔꯣꯟꯗꯤ ꯆꯪꯁꯤꯜꯂꯔꯣꯏ, ꯒꯥꯔꯤꯗ ꯉꯥꯏꯔꯝꯃꯒꯦ ꯍꯥꯏꯅ ꯂꯩꯍꯧꯔꯦ ꯄꯥꯔꯀꯤꯡ ꯃꯐꯝꯂꯣꯝꯗ꯫ ꯔꯨꯝ ꯃꯅꯨꯡ ꯆꯪꯉꯛꯄꯒ ꯐꯝꯂꯝꯕ ꯇꯥꯝꯅ ꯏꯀꯥꯏꯔꯞ ꯍꯧꯒꯠꯂꯛꯏ꯫ ꯆꯪꯁꯤꯟꯗꯨꯅ ꯃꯅꯦꯝꯒꯤ ꯃꯈꯣꯡ ꯁꯣꯛꯇꯨꯅ ꯈꯨꯔꯨꯝꯃꯤ꯫ ꯃꯅꯦꯝꯅꯁꯨ ꯅꯨꯡꯁꯤꯅ ꯍꯨꯒꯠꯄꯤ, ꯃꯀꯣꯛꯇ ꯅꯥꯟꯕꯤꯔꯒ, "ꯌꯥꯔꯦ, ꯌꯥꯔꯦ, ꯁꯦ, ꯁꯦ, ꯏꯃꯥꯅ ꯐꯤꯁꯦ ꯄꯨꯔꯛꯄꯅꯤ, ꯏꯃꯧꯒꯤ ꯍꯣꯡꯅꯕ꯫ ꯁꯤ ꯍꯣꯡꯗꯣꯛꯑꯣ, ꯌꯨꯝꯗ ꯍꯜꯂꯁꯤ꯫ ꯃꯌꯥꯝꯅꯅꯦ ꯃꯧ ꯂꯥꯛꯄ ꯉꯥꯏꯅꯍꯧꯔꯦ" ꯍꯥꯏꯔꯒ ꯄꯨꯔꯛꯄ ꯈꯥꯎ ꯑꯗꯨꯗꯒꯤ ꯑꯉꯥꯡꯕ ꯃꯨꯒꯥ ꯁꯨꯠꯇꯨ ꯂꯧꯊꯣꯔꯛꯂꯦ꯫ ꯐꯤꯔꯦꯞꯄ ꯄꯤꯁꯨꯝ ꯁꯨꯛꯈ꯭ꯔꯒ ꯇꯥꯝꯅꯥꯗ ꯌꯦꯡꯉꯛꯈꯤ꯫ ꯑꯌꯥꯛ ꯑꯔꯥꯛ ꯁꯦꯠꯆꯗꯕꯤ ꯑꯁꯤꯒꯤ ꯆꯥꯅꯕ ꯃꯆꯨ ꯑꯣꯏꯗꯦ, ꯄꯥꯝꯂꯝꯂꯔꯣꯏ ꯈꯟꯅ꯫ ꯇꯥꯝꯅꯥꯁꯨ ꯏꯀꯥꯏꯖꯩ꯫ ꯑꯉꯥꯡꯕ ꯍꯥꯏꯁꯤꯗꯤ ꯃꯆꯨ ꯑꯅꯧꯕꯤꯅꯤ꯫ ꯏꯅꯧ ꯅꯧꯔꯤꯕ ꯃꯥꯅ ꯃꯆꯨ ꯑꯁꯦ ꯈꯨꯗꯛꯇ ꯂꯥꯝꯁꯤꯟꯕꯗ ꯏꯀꯥꯏꯈꯤ ꯃꯥꯜꯂꯦ꯫ ꯑꯥꯆꯔꯥꯗꯤ ꯐꯤꯔꯦꯞꯄ ꯂꯩꯕꯒꯤ ꯇꯥꯝꯅꯥꯅ ꯏꯀꯥꯏꯔꯦ ꯈꯟꯅ ꯃꯆꯥꯗ ꯐꯠ ꯌꯦꯡꯂꯒ, "ꯊꯣꯛꯈ꯭ꯔꯣ, ꯃꯧꯁꯦ ꯐꯤ ꯍꯣꯡꯍꯟꯒꯦ"꯫ ꯐꯤꯔꯦꯞꯄ ꯄꯤꯁꯨꯝ ꯁꯨꯛꯂꯞ ꯇꯧꯔꯝꯂꯒ ꯊꯣꯛꯈ꯭ꯔꯦ꯫ ꯇꯥꯝꯅꯥꯁꯨ ꯎꯄꯥꯏ ꯂꯩꯇ ꯄꯥꯝꯃꯤ ꯄꯥꯝꯗꯦ ꯍꯥꯏꯕ ꯉꯝꯂꯨꯗ ꯄꯨꯔꯛꯄ ꯐꯤꯔꯣꯜꯗꯣ ꯍꯣꯡꯈ꯭ꯔꯦ꯫ ꯍꯣꯡꯕ ꯂꯣꯏꯈꯤꯕꯒ ꯃꯧ ꯑꯃꯅ, "ꯁꯝꯕꯣꯜ ꯄꯨꯟꯁꯤꯜꯂꯣ, ꯇꯧꯍꯩꯗꯦ ꯏꯕꯦꯝꯃ" ꯍꯥꯏꯔꯛꯄꯗꯨꯗ ꯀ꯭ꯂꯁꯇꯔ ꯑꯃꯅ ꯀꯣꯝꯂꯞ ꯁꯝꯕꯨꯜ ꯄꯨꯟꯁꯤꯟꯈꯤ꯫ ꯑꯥꯆꯔꯥꯅ ꯕꯦꯒꯇꯒꯤ ꯃꯥꯂꯦꯝ ꯂꯩꯁꯥ ꯄꯨꯊꯣꯔꯛꯂꯦ꯫ ꯏꯁꯤꯡ ꯈꯔ ꯇꯩꯔꯒ ꯊꯤꯠꯂꯒ ꯄꯤꯛꯇꯛꯅ ꯃꯃꯧꯒꯤ ꯂꯥꯏꯕꯛꯇ ꯅꯝꯕꯤꯕꯗꯣ ꯇꯥꯝꯅꯥ ꯃꯁꯥ ꯂꯦꯡꯗ ꯆꯞ ꯂꯦꯞꯈꯤ꯫ "ꯁꯤ ꯑꯣꯏꯔꯗꯤ ꯃꯄꯨꯡ ꯐꯥꯅ ꯐꯖꯔꯦ꯫ ꯆꯠꯂꯁꯤ, ꯆꯠꯂꯁꯤ, ꯑꯥꯗ ꯂꯣꯏꯅ ꯉꯥꯏꯅꯔꯝꯃꯅꯤ" ꯍꯥꯏꯔꯒ ꯇꯥꯝꯅꯥꯒꯤ ꯃꯈꯨꯠ ꯁꯝꯕꯤꯗꯨꯅ ꯍꯣꯡꯗꯣꯔꯛꯄ ꯗ꯭ꯔꯦꯁ ꯑꯗꯨꯅ ꯃꯧ ꯑꯃꯗ ꯄꯥꯏꯍꯟꯈ꯭ꯔꯒ ꯊꯣꯔꯛꯂꯦ꯫ ꯔꯨꯝꯒꯤ ꯋꯥꯡꯃ ꯂꯥꯟꯊꯣꯔꯛꯄꯗ ꯐꯤꯔꯦꯞꯄꯗꯤ ꯊꯨꯛ ꯂꯥꯎꯈ꯭ꯔꯦ, ꯁꯣꯔ ꯂꯦꯞꯈ꯭ꯔꯦ꯫ ꯃꯃꯤꯠꯁꯨ ꯍꯛꯆꯥꯡꯁꯨ ꯊꯃꯣꯏꯁꯨ ꯋꯥꯈꯜꯁꯨ ꯄꯨꯂꯞ ꯑꯉꯥꯡꯕ ꯁꯨꯠꯅ ꯄꯣꯠꯁꯦꯝ ꯇꯧꯁꯤꯟꯕꯤꯈ꯭ꯔꯦ꯫ ꯇꯥꯝꯅꯥꯒꯤ ꯁꯕꯥꯟꯗ ꯄꯛꯆꯈ꯭ꯔꯦ ꯑꯅꯧꯕꯤ ꯃꯆꯨ ꯑꯁꯤꯃꯁꯨ꯫ ꯑꯁꯨꯛ ꯐꯖꯕ ꯁꯛꯇꯝꯁꯦ ꯎꯍꯟꯕꯤꯕꯒꯤ ꯃꯃꯥꯗꯁꯨ ꯃꯃꯣꯟꯅꯈꯤ꯫ ꯂꯥꯏꯕꯛꯇ ꯃꯥꯂꯦꯝ ꯂꯩꯁꯥ, ꯀꯣꯛꯇꯅ ꯁꯝꯕꯨꯜ, ꯑꯉꯥꯡꯕ ꯐꯤꯅ ꯀꯣꯛ ꯈꯨꯝꯂꯞ ꯋꯥꯟꯊꯈꯤꯗꯧꯔꯦ ꯐꯤꯔꯦꯞꯄ꯫ ꯇꯞꯂꯤ ꯇꯞꯂꯤ ꯑꯍꯜꯁꯤꯡ ꯑꯗꯨꯒ ꯆꯠꯃꯤꯟꯅꯈꯤꯕ ꯇꯥꯝꯅꯥꯒꯤ ꯃꯇꯨꯡꯗ ꯏꯟꯅꯔꯛꯂꯦ꯫ ꯑꯃꯨꯛꯁꯨ ꯁꯣꯔ ꯂꯦꯞꯂꯒ ꯃꯈꯨꯠꯅ ꯊꯕꯥꯛ ꯃꯄꯥꯗ ꯄꯥꯏꯈꯤ꯫ ꯒꯥꯔꯤ ꯊꯧꯗꯣꯛꯅꯔꯝꯗꯥꯏ ꯇꯥꯝꯅꯥꯗ ꯃꯅꯦꯝꯅ ꯁꯤꯟꯅꯖꯩ꯫ "ꯐꯤꯔꯦꯞꯄꯒ ꯂꯥꯛꯃꯤꯟꯅꯔꯣ, ꯏꯃꯥ ꯍꯣꯏꯅ ꯑꯁꯣꯝꯗ ꯇꯣꯡꯉꯛꯑꯒꯦ"꯫ ꯍꯥꯏꯔꯛꯄꯗꯨꯗ ꯐꯤꯔꯦꯞꯄꯁꯨ ꯇꯥꯝꯅꯅ ꯀꯥꯈꯠꯅꯕ ꯒꯥꯔꯤꯒꯤ ꯊꯣꯡ ꯍꯥꯡꯉꯤ꯫ ꯑꯦꯔꯣꯟꯅ ꯃꯤꯠꯆꯤ ꯊꯣꯛ ꯈꯠꯆꯤꯜꯂꯛꯈꯤ꯫ ꯃꯥꯁꯨ ꯏꯀꯥꯏꯒꯨꯝ ꯂꯥꯛꯀꯨꯝ ꯎꯁꯤꯟꯅꯔꯝꯗ꯭ꯔꯦ ꯃꯇꯥꯎꯗꯣ꯫ ꯇꯥꯝꯅꯅ ꯀꯥꯈꯠꯈꯤꯕꯒ ꯃꯉꯛ ꯍꯨꯠꯆꯤꯜꯂꯛꯇꯨꯅ ꯁꯤꯠ ꯕꯦꯜꯠ ꯐꯥꯕꯤꯔꯛꯏ꯫ ꯑꯗꯨꯕꯨ ꯁꯤꯠ ꯕꯦꯜꯠ ꯐꯥꯕ ꯍꯨꯠꯆꯤꯜꯂꯛꯄꯗꯤ ꯑꯣꯏꯈꯤꯗ꯭ꯔ ꯃꯥꯜꯂꯤ꯫ ꯆꯤꯔꯣꯜ ꯑꯣꯏꯕ ꯈꯣꯟꯖꯦꯜꯗ, "Red on you is a living fire that owns my heart." ꯄꯨꯛꯆꯃꯟꯈ꯭ꯔꯦ꯫ ꯍꯥꯏꯔꯒ ꯈꯖꯥꯏꯗ ꯆꯤꯝꯕꯥꯜꯅ ꯐꯠ ꯊꯦꯡꯂꯝꯂꯒ ꯊꯣꯔꯛꯂꯦ꯫ ꯃꯥꯁꯨ ꯀꯣꯏꯊꯣꯛꯇꯨꯅ ꯂꯥꯛꯂꯒ ꯀꯥꯈꯠꯈ꯭ꯔꯦ꯫ ꯉꯥꯏꯍꯥꯛꯀꯤ ꯃꯇꯨꯡꯗ ꯌꯨꯝ ꯌꯧꯔꯛꯂꯦ꯫ ꯃꯧ ꯉꯥꯏꯔꯝꯕ ꯀꯌꯥꯅꯤ꯫ ꯁꯥꯒꯩꯒꯤ ꯃꯔꯤ ꯃꯇꯥ ꯁꯨꯔꯝꯂꯦ꯫ ꯇꯥꯝꯅꯥꯅ ꯀꯨꯝꯊꯔꯛꯄꯒ ꯊꯣꯏꯍꯦꯟꯕꯤꯁꯨ ꯌꯥꯎꯅ ꯆꯪꯁꯤꯜꯂꯛꯏ꯫ ꯃꯧ ꯍꯔꯥꯎ ꯇꯌꯥꯝꯅ ꯑꯣꯛꯄꯤꯈ꯭ꯔꯦ ꯃꯍꯩ ꯃꯍꯩ꯫ "ꯑꯍꯜꯗ ꯈꯨꯔꯨꯝꯍꯜꯂꯣ ꯍꯥꯟꯅ, ꯏꯉꯥꯎ ꯉꯥꯎꯔꯅꯤ" ꯍꯥꯏꯔꯛꯄꯒ ꯇꯥꯝꯅ ꯃꯀꯣꯛꯇ ꯏꯜꯂꯤꯕ ꯐꯤ ꯆꯤꯡꯈꯠꯂꯒ ꯈꯨꯝꯗꯨꯅ ꯃꯥꯡꯒꯣꯜꯗ ꯐꯝꯂꯝꯕ ꯄꯥꯟꯗꯝꯒꯤ ꯃꯈꯣꯡ ꯁꯣꯛꯇꯨꯅ ꯈꯨꯔꯨꯝꯍꯜꯂꯤ꯫ ꯐꯤꯔꯦꯞꯄꯁꯨ ꯁꯨꯃꯥꯡꯗꯒꯤ ꯂꯥꯞꯇꯛꯅ ꯂꯦꯞꯇꯨꯅ ꯌꯦꯡꯉꯤ, ꯃꯌꯥꯝꯅ ꯇꯥꯝꯅꯥꯗ ꯍꯨꯞꯆꯤꯟꯈꯤꯕ꯫ ꯐꯤꯔꯦꯞꯄ ꯑꯦꯔꯣꯟꯗꯣ ꯐꯠ ꯌꯦꯡꯂꯒ ꯃꯥꯏꯊꯣꯡ ꯍꯣꯡꯈꯤ꯫ ꯑꯦꯔꯣꯟꯅ, "ꯁꯦꯟꯗ꯭ꯔꯥ ꯇꯥꯅꯒ ꯆꯦꯟꯗꯅ꯫ ꯅꯊꯧ ꯂꯩꯕ꯭ꯔꯣ? ꯆꯥꯛꯄ꯭ꯔꯣ?" "ꯆꯥꯛ ꯄꯤꯗꯦꯍꯦ꯫ ꯑꯩꯈꯣꯏꯁꯨ ꯁ꯭ꯋꯤꯖꯔꯂꯦꯟꯗ ꯑꯣꯏꯅ ꯆꯦꯟꯗꯧꯔꯤꯅꯤ꯫ ꯁ꯭ꯋꯥꯏꯗꯒ ꯆꯦꯟꯕꯤꯔꯣꯏ꯫ ꯅꯣꯏ ꯀꯆꯥꯅꯤ꯫ ꯇꯧꯔꯛꯄ ꯌꯦꯡꯉꯣ꯫" ꯐꯤꯔꯦꯞꯄ ꯀꯔꯦꯝꯅꯔꯒ, "ꯆꯍꯤ ꯁꯨꯗꯦꯅ ꯐꯥꯗꯣꯛꯅꯕ ꯂꯥꯛꯇꯅꯕ ꯂꯣꯠꯇ꯭ꯔꯗꯤ ꯀꯩꯅꯣꯅꯦ, ꯅꯠꯇ꯭ꯔꯣ?" ꯊꯣꯏꯍꯦꯟꯕꯤ ꯏꯃꯨꯡꯗꯒꯤ ꯊꯣꯔꯛꯂꯒ, "ꯑꯦꯔꯣꯟ, ꯐꯤꯔꯦꯞꯄ, ꯅꯣꯏꯁꯨ ꯂꯥꯛꯑꯣꯅꯦ, ꯆꯥꯛ ꯏꯁꯤꯡ ꯆꯥꯅꯕ꯫" ꯐꯤꯔꯦꯞꯄꯁꯨ ꯉꯔꯥꯡ ꯑꯍꯤꯡ ꯆꯨꯞꯄ ꯑꯃ ꯃꯅꯥꯛꯇ ꯂꯦꯡꯗꯅ ꯂꯩꯈꯤꯕꯤ ꯑꯗꯣ ꯍꯧꯖꯤꯛꯁꯨ ꯌꯦꯡꯕ ꯄꯦꯟꯗ꯭ꯔꯤ ꯃꯥꯜꯂꯦ꯫ ꯆꯥꯅꯤꯡ ꯊꯛꯅꯤꯡ ꯐꯥꯎꯗ꯭ꯔꯁꯨ ꯊꯋꯥꯏ ꯌꯥꯎꯅ ꯍꯥꯊꯨ ꯍꯥꯊꯨ ꯏꯃꯨꯡꯂꯣꯝꯗ ꯆꯪꯉꯛꯏ꯫ ꯑꯦꯔꯣꯟꯁꯨ ꯃꯇꯨꯡꯗ ꯏꯟꯅꯔꯛꯏ꯫ ꯄꯥꯟꯗꯝꯒ ꯑꯆꯔꯥꯒꯁꯨ ꯃꯥꯡꯒꯣꯜꯗ ꯐꯝꯂꯤ꯫ ꯃꯌꯥꯝꯒꯤ ꯍꯔꯥꯎ ꯇꯌꯥꯝꯕꯒꯤ ꯈꯣꯟꯖꯦꯜ ꯇꯥꯔꯒ ꯏꯄꯦꯟ ꯄꯦꯟꯖꯩ꯫ "ꯃꯧ ꯂꯥꯛꯄꯁꯦ ꯋꯥꯈꯜ ꯅꯨꯡꯉꯥꯏꯅꯤ ꯃꯃꯥ꯫ ꯑꯩꯅ ꯅꯪ ꯄꯨꯔꯛꯈꯤꯕ ꯅꯨꯃꯤꯠꯇꯣ ꯅꯍꯧꯗꯅ ꯅꯤꯡꯁꯤꯡꯉꯛꯏ꯫ ꯑꯩꯅ ꯅꯅꯥꯛꯇ ꯁ꯭ꯔꯨ ꯁ꯭ꯔꯨ ꯅꯩꯔ ꯂꯩꯅꯕ ꯍꯣꯠꯅꯕ, ꯅꯪꯅ ꯏꯀꯥꯏꯗꯅ ꯅꯃꯥꯏ ꯉꯥꯡꯁꯤꯟꯕꯗꯣ, ꯍꯥ?" "ꯈꯠꯄꯤꯔꯅꯨ ꯈꯤꯠ, ꯃꯧꯒꯤ ꯁꯥꯒꯩꯒꯤ ꯑꯍꯜꯁꯤꯡꯅ ꯀꯩ ꯍꯥꯏꯕꯤꯔꯛꯑꯒꯦ?" "ꯄꯤꯕꯥꯒꯁꯨ ꯐꯣꯟꯗ ꯋꯥꯔꯤ ꯁꯥꯟꯅꯔꯛꯑꯦ꯫ ꯍꯟꯗꯛ ꯅꯕꯦꯝꯕꯔ ꯃꯣꯏꯅ ꯁꯨꯇꯤ ꯊꯣꯔꯛꯄꯁꯤꯗꯅꯦ ꯍꯣꯡꯕꯤꯔꯁꯤ ꯍꯥꯏꯅ ꯍꯥꯏꯔꯛꯑꯦ꯫" ꯐꯔꯦ, ꯑꯩꯈꯣꯏ ꯊꯣꯏꯁꯨ ꯂꯨꯍꯣꯡꯗ꯭ꯔꯤꯉꯩ ꯃꯆꯜꯁꯤꯒ ꯄꯨꯂꯞ ꯊꯥ ꯑꯃ ꯑꯅꯤꯗꯁꯨ ꯂꯩꯃꯤꯟꯅꯖꯅꯕ꯫" ꯐꯤꯔꯦꯞꯄ ꯐꯠ ꯏꯃꯨꯡꯗꯩ ꯊꯣꯔꯛꯂꯒ, "ꯄꯥꯕꯨꯡ, ꯆꯥꯛ ꯆꯥꯊꯣꯛꯑꯁꯦ꯫ ꯄꯥꯕꯨꯡ ꯏꯃꯥ ꯌꯥꯎꯗꯗꯅ ꯃꯌꯥꯝ ꯆꯥꯕ ꯌꯥꯗ꯭ꯔꯦ꯫" ꯃꯃꯥꯅ, "ꯏꯍꯦ, ꯑꯩꯗꯤ ꯐꯤꯒ ꯍꯣꯡꯗ꯭ꯔꯤꯅꯦꯍꯦ꯫" ꯑꯍꯜ ꯑꯅꯤꯗꯨꯁꯨ ꯇꯞꯅ ꯍꯧꯒꯠꯂꯛꯏ, ꯆꯥꯛꯈꯨꯝ ꯆꯪꯉꯛꯂꯦ꯫ ꯏꯆꯤꯛ ꯆꯤꯛꯄ ꯆꯥꯛꯈꯨꯝ ꯉꯁꯤꯗꯤ ꯃꯤꯅ ꯏꯔꯥꯡ ꯂꯥꯡꯂꯦ꯫ ꯆꯥꯛꯈꯨꯝ ꯊꯣꯡꯖꯤꯜ ꯀꯥꯟꯁꯤꯜꯂꯛꯂꯦ ꯐꯤꯔꯦꯞꯄꯁꯨ꯫ ꯐꯛꯂꯥꯡꯗ ꯉꯥꯔꯞ ꯂꯩꯗꯨꯅ ꯃꯌꯥꯝꯅ ꯀꯩꯂꯥꯡ ꯂꯥꯡꯅꯕ ꯌꯦꯡꯉꯤ꯫ ꯇꯥꯝꯅꯥꯅ ꯏꯟꯁꯥꯡ ꯈꯥꯏꯕꯗꯨꯁꯨ ꯎꯔꯤ꯫ ꯃꯌꯥꯝꯅ ꯌꯦꯡꯁꯤꯜꯂꯛꯄ ꯃꯤꯠꯌꯦꯡ, ꯃꯤ ꯀꯌꯥꯅ ꯏꯀꯣꯏ ꯀꯣꯏꯁꯤꯟꯕꯒꯤ ꯃꯃꯥꯏ ꯉꯥꯡꯇꯛ ꯇꯧꯐꯝ ꯈꯪꯗ ꯏꯟꯁꯥꯡ ꯈꯥꯕꯩ ꯃꯈꯨꯠ ꯅꯤꯛꯅ ꯄꯥꯏꯁꯤꯟꯕꯗꯨꯁꯨ ꯎꯔꯛꯄꯗ ꯆꯤꯝꯕꯥꯜꯗ ꯈꯨꯕꯤ ꯈꯨꯗꯣꯝꯕꯤ ꯀꯣꯟꯁꯤꯜꯂꯞ ꯅꯝꯂꯒ ꯅꯣꯛꯅꯤꯡꯕ ꯈꯥꯡꯉꯤ꯫ ꯑꯗꯨꯕꯨ ꯊꯃꯣꯏ ꯃꯅꯨꯡꯗꯗꯤ ꯅꯨꯡꯁꯤꯅ ꯁꯣꯟꯈꯤ ꯃꯥꯜꯂꯦ꯫ ꯃꯇꯝ ꯈꯔꯈꯛꯀꯤ ꯅꯪꯒꯤ ꯋꯥꯏꯔꯛꯄ ꯕꯣꯗꯤꯒꯥꯔꯗ ꯑꯣꯏꯅ ꯂꯩꯈꯤꯗ꯭ꯔꯥ ꯍꯥꯏꯅ ꯄꯥꯈꯠꯈꯤꯕ ꯃꯌꯥꯝꯗꯣ, ꯇꯥꯝꯅꯥ, ꯉꯁꯤꯗꯤ ꯅꯪꯅ ꯄꯨꯝꯅꯃꯛ ꯃꯨꯊꯠꯄꯤꯈ꯭ꯔꯦ꯫ ꯁꯣꯔꯁꯤꯅ ꯂꯦꯞꯇ꯭ꯔꯤꯐꯥꯎ ꯅꯪꯒꯤꯗꯃꯛꯁꯨ ꯋꯥꯒꯦ꯫ ꯃꯤꯍꯨꯜꯁꯤꯅ ꯃꯥꯡꯗ꯭ꯔꯤꯐꯥꯎ ꯅꯪꯒꯤꯗꯃꯛꯁꯨ ꯂꯥꯟꯊꯦꯡꯅꯒꯦ꯫ ꯊꯋꯥꯏꯁꯤꯅ ꯃꯨꯠꯇ꯭ꯔꯤꯐꯥꯎ ꯅꯪꯒꯤꯗꯃꯛ ꯍꯤꯡꯖꯒꯦ꯫ ꯃꯇꯥꯡ ꯑꯁꯤꯒ ꯂꯣꯏꯅꯅ ꯋꯥꯏꯔꯛꯄ ꯕꯣꯗꯤꯒꯥꯔꯗ ꯍꯥꯏꯅ ꯃꯤꯡꯊꯣꯟꯕ ꯋꯥꯔꯤꯁꯤ ꯂꯣꯏꯁꯤꯟꯖꯔꯦ꯫ ꯃꯊꯪꯗ ꯑꯃꯨꯛ ꯑꯅꯧꯕ ꯋꯥꯔꯤ ꯑꯃ ꯄꯨꯗꯨꯅ ꯂꯥꯛꯆꯒꯦ꯫ ꯃꯌꯥꯝ ꯄꯨꯟꯅ ꯉꯥꯏꯕꯤꯔꯝꯃꯨ꯫